ꯁꯨꯞꯅꯒꯤ ꯆꯍꯤ 12 ꯈꯛꯇꯪ ꯇꯥꯏꯕꯪ ꯐꯝꯄꯥꯛꯊꯛꯁꯤꯗ ꯑꯋꯥ ꯅꯨꯡꯉꯥꯏ ꯀꯌꯥ ꯃꯥꯌꯣꯛꯅꯗꯨꯅ ꯃꯁꯨꯡ ꯃꯃꯥꯟꯅꯕꯤ ꯀꯌꯥꯒ ꯆꯦꯟ ꯆꯣꯡꯗꯨꯅ ꯁꯥꯟꯅꯖꯔꯝꯃꯤ ꯇꯥꯏꯕꯪ ꯊꯋꯥꯏ ꯃꯆꯥꯗꯣ ꯅꯨꯡꯁꯤꯗ꯭ꯔꯥ? ꯍꯦ ꯅꯨꯡꯁꯤꯔꯕꯤ ꯊꯋꯥꯏ, ꯍꯦ ꯅꯨꯡꯁꯤꯔꯕꯤ ꯊꯋꯥꯏ, ꯇꯦꯟꯃꯟꯈ꯭ꯔꯦ ꯅꯪꯒꯤ ꯄꯨꯟꯁꯤ ꯂꯝꯕꯤ꯫ ꯑꯗꯨꯛ ꯇꯦꯟꯅ ꯀꯔꯤꯒꯤ ꯂꯥꯛꯄꯅꯣ? ꯀꯔꯤ ꯊꯧꯒꯤꯕꯨ ꯂꯥꯛꯂꯤꯕ? ꯀꯥꯟꯅꯗ꯭ꯔꯕ ꯇꯥꯏꯕꯪ ꯃꯄꯣꯛ ꯑꯁꯤꯗ ꯅꯁꯨꯡ ꯅꯃꯥꯟꯅꯕꯤ ꯀꯌꯥꯁꯨ ꯂꯥꯛꯂꯤꯅ꯫ ꯂꯥꯛꯄ ꯍꯧꯅꯩ ꯅꯪꯁꯨ ꯃꯈꯣꯏꯒꯨꯝ ꯄꯨꯟꯁꯤ ꯅꯨꯡꯁꯥꯡꯅ꯫ ꯁꯥꯟꯅꯔꯛꯈꯣ ꯅꯅꯤꯡꯇꯝꯅ ꯇꯥꯏꯕꯪꯒꯤ ꯂꯤꯂꯥ ꯀꯌꯥ ꯌꯥꯎꯔꯛꯈꯣ꯫ ꯑꯋꯥꯕ ꯀꯌꯥ ꯈꯥꯡꯂꯝꯈꯣ꯫ ꯌꯥꯏꯐꯕꯤꯁꯨ ꯑꯣꯏꯔꯝꯈꯣ꯫ ꯑꯗꯨꯛ ꯅꯧꯔꯤꯕꯤ ꯅꯪꯅ ꯀꯔꯤꯒꯤ ꯅꯨꯡꯉꯥꯏꯗꯅ ꯍꯜꯂꯤꯕ? ꯇꯦꯟꯃꯟꯈ꯭ꯔꯦ ꯅꯪꯒꯤ ꯄꯨꯟꯁꯤ ꯂꯝꯕꯤꯁꯦ꯫ ꯍꯦ ꯇꯅꯧꯔꯕꯤ ꯇꯥꯏꯕꯪ ꯊꯋꯥꯏ ꯃꯆꯥꯑꯣ꯫ ꯆꯍꯤ 12 ꯈꯛꯇ ꯉꯥꯏꯔꯤꯕꯤ ꯇꯥꯏꯕꯪ ꯊꯋꯥꯏ ꯃꯆꯥꯗꯣ ꯁꯪꯁꯥꯔꯒꯤ ꯑꯋꯥꯕ ꯀꯌꯥ ꯃꯥꯌꯣꯛꯅꯕꯗ ꯆꯣꯛꯊꯔ ꯃꯥꯅꯤ꯫ ꯄꯨꯟꯁꯤꯁꯤ ꯋꯥꯃꯟꯈ꯭ꯔꯦ ꯈꯜꯂꯨꯔꯕ꯭ꯔꯥ ꯀꯔꯤꯅꯣ? ꯂꯩꯆꯤꯟ ꯄꯣꯝꯃꯥꯏ ꯀꯥꯡꯗꯨꯅ ꯑꯁꯤ ꯊꯣꯡꯕꯨ ꯍꯥꯡꯂꯛꯏ꯫ ꯈꯝꯅꯨꯡ ꯁꯋꯥ ꯑꯁꯤ ꯂꯝ ꯃꯀꯣꯏ ꯅꯨꯡꯉꯣꯟ ꯆꯤꯡꯖꯤꯟ ꯇꯝꯂꯛꯂꯦ꯫ ꯑꯃꯟ ꯊꯔꯩ ꯀꯨꯝꯂꯛꯂꯤ, ꯀꯣꯔꯧ ꯅꯣꯡꯒꯥꯔꯛꯂꯤ꯫ ꯁꯤꯔꯕ ꯍꯥꯏꯕꯗꯣ ꯑꯣꯏꯔ ꯃꯥꯜꯂꯦ ꯇꯥꯏꯕꯪ ꯅꯋꯥ ꯑꯄꯤꯛꯈꯛꯇꯣ꯫ ꯁꯤꯡꯉꯦꯜꯅꯦꯗꯤ ꯍꯥꯏꯔꯒ ꯁꯤꯡꯉꯦꯜ ꯂꯩꯁꯥꯠ ꯇꯝꯂꯝꯗꯔꯦ꯫ ꯂꯩꯔꯥꯡꯅꯦꯗꯤ ꯍꯥꯏꯔꯒ ꯂꯩꯔꯥꯡ ꯂꯩꯁꯥꯠ ꯇꯝꯂꯝꯗꯔꯦ꯫ ꯇꯥꯏꯕꯪ ꯅꯋꯥ ꯑꯄꯤꯛꯈꯛꯇꯣ ꯄꯤꯛꯅ ꯎꯂꯦꯟ ꯅꯪꯈꯤꯕꯤꯗꯣ ꯑꯁꯤꯕ ꯍꯥꯏꯕꯗꯨꯒ ꯃꯔꯨꯞ ꯑꯣꯏꯈ꯭ꯔꯦ꯫ ꯂꯥꯏꯕꯛ ꯊꯤꯔꯕꯤ ꯅꯋꯥꯗꯣ ꯃꯈꯨꯠꯇ ꯃꯆꯨ ꯀꯌꯥꯅ ꯄꯨꯜꯂꯕ ꯂꯩ ꯆꯔꯣꯡ ꯑꯃ ꯄꯥꯏ꯫ ꯑꯉꯧꯕ ꯃꯆꯨꯒꯤ ꯐ꯭ꯔꯣꯛ ꯃꯆꯥ ꯑꯃ ꯁꯦꯠ, ꯑꯉꯧꯕ ꯃꯆꯨꯒꯤ ꯍꯦꯔꯕꯦꯜ ꯑꯃ ꯐꯥ, ꯃꯥꯂꯦꯝ ꯇꯥꯏꯕꯪꯄꯥꯟꯕꯨ ꯂꯩꯖꯍꯧꯔꯣ ꯍꯥꯏꯕꯒꯨꯝ ꯃꯇꯥꯒꯨꯝ ꯇꯨꯡꯑꯣꯏꯅꯔꯝꯂꯒ ꯇꯞꯅ ꯋꯥꯡꯅ ꯄꯥꯏꯈꯠꯂꯛꯂꯤ ꯁ꯭ꯋꯔꯒꯒꯤ ꯂꯝꯕꯤꯗꯨꯗ꯫ ꯄꯨꯟꯁꯤꯒꯤ ꯑꯣꯏꯅ ꯁꯨꯡꯁꯣꯏ ꯁꯣꯏꯗꯅ ꯆꯠꯇ꯭ꯔꯕ ꯌꯥꯗ꯭ꯔꯕ ꯑꯔꯣꯏꯕ ꯂꯝꯕꯤꯗꯨꯗ꯫ ꯁꯅꯥꯊꯣꯏ, ꯆꯤꯐ ꯏꯟꯖꯤꯅꯤꯌꯔ ꯏꯕꯣꯆꯧꯕ ꯑꯃꯗꯤ ꯃꯂꯌꯥ ꯃꯈꯣꯏ ꯑꯅꯤꯒꯤ ꯅꯥꯏꯇꯣꯝ ꯄꯣꯛꯆꯕꯤ, ꯆꯍꯤ 12 ꯈꯛꯇ ꯉꯥꯏꯔꯤꯕꯤ ꯃꯆꯥꯅꯨꯄꯤꯅꯤ꯫ ꯃꯂꯌꯥ ꯂꯩꯈꯤꯗ꯭ꯔꯕ ꯇꯨꯡꯗ ꯄꯤꯛꯂꯤꯕꯤ, ꯋꯥꯈꯜ ꯃꯄꯨꯡ ꯐꯥꯖꯗ꯭ꯔꯤꯕꯤ ꯅꯨꯄꯤ ꯃꯆꯥ ꯑꯁꯤ ꯃꯃꯥꯒꯤ ꯃꯤꯅꯨꯡꯁꯤ ꯐꯪꯂꯛꯇ꯭ꯔꯕꯗ ꯅꯣꯡꯃ ꯅꯣꯡꯃꯒꯤ ꯅꯨꯡꯉꯥꯏꯇꯕ, ꯄꯨꯛꯅꯤꯡ ꯅꯨꯡꯁꯤꯕ, ꯀꯞꯅꯤꯡꯗꯨꯅꯇ ꯂꯩꯕ, ꯃꯆꯤ ꯃꯆꯤꯗ ꯐꯝꯗꯨꯅ ꯃꯃꯥꯕꯨ ꯉꯥꯏꯔꯤꯕꯅꯤ ꯍꯥꯏꯗꯨꯅ ꯀꯣꯏꯆꯠ ꯆꯠꯄ, ꯃꯃꯥꯕꯨ ꯀꯣꯏꯊꯤ ꯊꯤꯕ ꯍꯧꯔꯛꯂꯝꯃꯤ꯫ ꯇꯃꯩꯗ ꯄꯣꯁꯇꯤꯡ ꯆꯠꯈꯤꯕ ꯃꯥꯒꯤ ꯄꯄꯥꯅ ꯄꯣꯁꯇꯤꯡ ꯃꯇꯝ ꯂꯣꯏꯗꯨꯅ ꯍꯜꯂꯛꯄꯗ ꯑꯩꯒꯤꯁꯨ ꯄꯄꯥ ꯂꯩꯖꯩ ꯍꯥꯏꯗꯨꯅ ꯍꯔꯥꯎꯖꯕ, ꯅꯨꯡꯉꯥꯏꯖꯕ ꯀꯌꯥ ꯄꯨꯟꯗꯨꯅ ꯂꯩꯈꯤꯗ꯭ꯔꯕꯤ ꯃꯥꯒꯤ ꯃꯃꯥꯕꯨ ꯈꯔ ꯑꯗꯨ ꯀꯥꯎꯊꯣꯛꯆ ꯆꯦꯟ ꯆꯣꯡꯗꯨꯅ ꯁꯥꯟꯅꯕ ꯍꯧꯔꯛꯂꯝꯃꯤ꯫ ꯃꯤꯀꯨꯞ ꯈꯨꯗꯤꯡꯒꯤ ꯃꯥꯒꯤ ꯄꯄꯥꯗ ꯀꯤꯖꯔꯝꯃꯤ꯫ ꯃꯥꯒꯤ ꯄꯄꯥꯅ ꯃꯅꯥꯛꯇ ꯂꯦꯡꯗꯅ ꯂꯩꯔꯕꯗ ꯍꯔꯥꯎꯖꯕ, ꯅꯨꯡꯉꯥꯏꯖꯕꯅ ꯄꯤꯛ ꯊꯟꯈ꯭ꯔꯦ꯫ ꯃꯄꯣꯛ ꯊꯤꯅ ꯄꯣꯛꯂꯛꯄ ꯇꯥꯏꯕꯪ ꯃꯄꯣꯛꯇꯤ ꯃꯄꯣꯛ ꯊꯤꯅ ꯑꯗꯨꯃꯛ ꯍꯟꯈꯤꯅꯤ꯫ ꯃꯁꯤ ꯇꯥꯏꯕꯪꯒꯤ ꯍꯧꯅꯁꯥꯅꯤ꯫ ꯅꯋꯥ ꯑꯣꯏꯔꯤꯕꯤ ꯁꯅꯥꯊꯣꯏꯅ ꯃꯥꯒꯤ ꯄꯄꯥ ꯂꯩꯖꯔꯦ ꯍꯥꯏꯗꯨꯅ ꯉꯁꯤ ꯍꯔꯥꯎꯖꯔꯤꯕ, ꯅꯨꯡꯉꯥꯏꯖꯔꯤꯕ, ꯄꯦꯟꯖꯔꯤꯕ ꯑꯗꯨ ꯀꯨꯏꯍꯧꯗꯦ꯫ ꯇꯥꯏꯕꯪ ꯁꯦꯝꯕ ꯃꯄꯨ ꯃꯍꯥꯛꯅ ꯃꯇꯝ ꯍꯦꯟꯈꯤꯗꯧꯔꯦ ꯍꯥꯏꯗꯨꯅ ꯄꯤꯛꯂꯤꯕꯤ ꯅꯋꯥ ꯑꯗꯨꯕꯨ ꯄꯨꯅꯕ ꯍꯣꯠꯅꯔꯛꯂꯤ꯫ ꯂꯝꯕꯤꯒꯤ ꯈꯨꯗꯣꯡꯊꯤꯕ ꯊꯧꯗꯣꯛ ꯑꯃꯗ ꯁꯅꯥꯊꯣꯏ ꯉꯁꯤ ꯁꯤꯔꯤ꯫ ꯄꯨꯟꯁꯤ ꯄꯤꯈꯝꯅꯔꯦ꯫ ꯑꯁꯤꯕ ꯍꯥꯏꯕꯗꯨꯒ ꯃꯔꯨꯞ ꯑꯣꯏꯔꯦ꯫ ꯃꯊꯧ ꯃꯉꯝ ꯄꯨꯝꯅꯃꯛ ꯂꯣꯏꯗꯨꯅ ꯃꯣꯡꯐꯝꯗ ꯌꯥꯇꯥꯈ꯭ꯔꯦ꯫ ꯍꯛꯆꯥꯡ ꯄꯣꯂꯥꯡꯗꯤ ꯃꯩꯇꯅ ꯋꯥꯈꯩꯔꯦ꯫ ꯃꯩꯔꯦꯜꯂꯛꯇ ꯇꯤꯟꯈ꯭ꯔꯦ꯫ ꯃꯥꯡꯕ ꯅꯥꯏꯗ꯭ꯔꯕ ꯁꯦꯡꯂꯕ ꯊꯋꯥꯏ ꯃꯆꯥꯗꯨꯗꯤ ꯁ꯭ꯋꯔꯒꯒꯤ ꯊꯣꯡꯗꯨ ꯇꯝꯅ ꯇꯞꯅ ꯇꯞꯅ ꯄꯥꯏꯈꯠꯂꯛꯏ꯫ ꯇꯥꯏꯕꯪ ꯅꯋꯥ ꯑꯣꯏꯕꯅ ꯃꯍꯥꯛ ꯁꯤꯔꯦ ꯍꯥꯏꯕ ꯈꯪꯖꯗ꯭ꯔꯤ꯫ ꯑꯁꯨꯝ ꯇꯞꯅ ꯄꯥꯏꯈꯠꯂꯛꯄꯅ ꯌꯧꯔꯛꯂꯦ ꯄꯨꯟꯁꯤꯒꯤ ꯑꯔꯣꯏꯕ ꯄꯟꯊꯨꯡꯐꯝ꯫ ꯑꯁꯤ ꯂꯩꯕꯥꯛ ꯂꯩꯔꯩꯄꯥꯛꯇꯣ ꯂꯦꯞꯂꯔꯦ ꯁ꯭ꯋꯔꯒꯒꯤ ꯊꯣꯡꯗꯨꯗ ꯇꯨꯃꯤꯟꯅ ꯑꯩ ꯌꯧꯔꯛꯂꯦ ꯍꯥꯏꯕꯒꯤ ꯃꯇꯥꯒꯨꯝ꯫ ꯁꯅꯥꯊꯣꯏꯒꯤ ꯁꯦꯡꯂꯕ ꯊꯋꯥꯏꯗꯨ ꯎꯕꯗ ꯁ꯭ꯋꯔꯒꯒꯤ ꯊꯣꯡꯗꯨ ꯇꯞꯅ ꯍꯥꯡꯗꯣꯔꯛꯂꯦ꯫ ꯊꯣꯡꯗꯨꯒꯤ ꯃꯅꯨꯡꯗ ꯊꯋꯥꯏ ꯃꯆꯥꯗꯣ, ꯅꯋꯥ ꯑꯣꯏꯕꯤꯗꯣ, ꯃꯔꯨ ꯂꯨꯛꯊꯗꯨꯅ ꯇꯞꯅ ꯇꯞꯅ ꯆꯪꯂꯛꯏ꯫ ꯃꯅꯨꯡ ꯌꯧꯔꯛꯄꯗ ꯎꯔꯦ ꯁ꯭ꯋꯔꯒꯒꯤ ꯅꯤꯡꯊꯤꯕ, ꯐꯖꯕ, ꯄꯨꯛꯅꯤꯡ ꯍꯨꯅ ꯁꯨꯝꯍꯠꯄ ꯗ꯭ꯔꯤꯁ꯭ꯌ ꯀꯌꯥ ꯑꯃ꯫ ꯃꯐꯝ ꯈꯨꯗꯤꯡ ꯄꯨꯡꯉꯥꯟ ꯉꯥꯜꯂꯤ, ꯑꯃꯝꯕ ꯑꯃꯠꯇ ꯎꯗꯦ꯫ ꯑꯋꯥꯎꯕ ꯂꯩꯆꯤꯟꯅ ꯁ꯭ꯋꯔꯒꯒꯤ ꯂꯩꯇꯦꯡ ꯑꯣꯏꯔꯤ꯫ ꯁꯅꯥꯊꯣꯏ ꯂꯩꯆꯤꯜ ꯃꯔꯛꯇꯨꯗ ꯑꯁꯨꯝ ꯑꯁꯨꯝ ꯇꯞꯅ ꯆꯪꯂꯛꯂꯤ꯫ ꯅꯋꯥ ꯑꯣꯏꯕꯤ ꯃꯥꯒꯤ ꯊꯋꯥꯏꯅ ꯊꯣꯡꯗꯨꯒꯤ ꯃꯅꯨꯡꯗ ꯆꯪꯂꯛꯄꯗꯨ ꯎꯕꯗ ꯂꯥꯏꯔꯩꯄꯥꯛꯀꯤ ꯂꯩꯌꯥꯝꯁꯤꯡꯅ ꯃꯆꯨ ꯃꯆꯨꯒꯤ ꯂꯩ ꯃꯌꯥꯝ ꯑꯃ ꯆꯥꯏꯊꯔꯛꯂꯤ꯫ ꯁꯅꯥꯊꯣꯏꯒꯤ ꯊꯋꯥꯏ ꯃꯆꯥꯗꯣ ꯁ꯭ꯋꯔꯒꯒꯤ ꯐꯖꯕꯗꯨ ꯎꯕꯗ ꯄꯨꯡꯉꯥꯎ ꯉꯥꯎꯈ꯭ꯔꯦ꯫ ꯃꯀꯣꯛ ꯊꯛꯇ ꯆꯥꯏꯊꯔꯛꯂꯤꯕ ꯂꯩ ꯃꯌꯥꯝ ꯑꯗꯨ ꯎꯕꯗ ꯃꯈꯨꯠ ꯃꯆꯥꯗꯨꯅ ꯆꯥꯏꯊꯔꯛꯂꯤꯕ ꯂꯩꯁꯤꯡꯗꯣ ꯍꯥꯏꯗꯣꯛ ꯍꯥꯏꯗꯣꯛꯇꯅ ꯁꯥꯟꯅꯔꯤ꯫ ꯇꯥꯔꯛꯂꯤꯕ ꯂꯩꯁꯤꯡꯗꯣ ꯑꯃꯨꯛ ꯃꯈꯨꯠ ꯃꯆꯥ ꯑꯅꯤꯗꯨꯅ ꯌꯥꯗꯨꯅ ꯈꯨꯕꯝ ꯈꯨꯕꯝ ꯆꯥꯏꯗꯨꯅ ꯁꯥꯟꯅꯔꯤ꯫ ꯑꯃꯨꯛꯁꯨ ꯉꯧꯔꯣꯛ ꯉꯧꯕ ꯂꯩꯆꯤꯟꯒꯤ ꯃꯄꯩꯁꯤꯡꯗꯨ ꯎꯔꯒ ꯅꯣꯛꯐꯦꯠ ꯅꯣꯛꯐꯦꯠꯀꯁꯨ ꯇꯧꯖꯩ꯫ ꯃꯥꯒꯤꯗꯃꯛ ꯆꯥꯏꯊꯔꯛꯂꯤꯕ ꯂꯩꯁꯤꯡꯗꯨꯒꯤ ꯃꯔꯛꯇꯒꯤ ꯑꯃꯨꯛ ꯆꯦꯟꯊꯣꯔꯛꯂꯤ ꯑꯉꯧꯕ ꯂꯩꯆꯤꯟꯒꯤ ꯃꯄꯩꯁꯤꯡꯗꯨꯒꯤ ꯃꯔꯛꯇ ꯑꯃꯨꯛ ꯆꯦꯟꯁꯤꯟꯈ꯭ꯔꯦ꯫ ꯉꯧꯔꯣꯛ ꯉꯧꯔꯣꯛ ꯉꯧꯅ ꯃꯄꯩ ꯃꯄꯩ ꯂꯩꯔꯤꯕ ꯂꯩꯆꯤꯜꯁꯤꯡꯗꯨꯒꯤ ꯃꯊꯛꯇ ꯑꯃꯨꯛ ꯀꯥꯈꯠ, ꯑꯃꯨꯛ ꯀꯨꯝꯊ, ꯑꯃꯨꯛ ꯆꯣꯡꯈꯠ ꯇꯧꯗꯨꯅ ꯁꯥꯟꯅꯔꯤ ꯁꯅꯥꯊꯣꯏꯗꯣ꯫ ꯅꯥꯀꯜ ꯑꯃꯔꯣꯝꯗ ꯑꯃꯨꯛ ꯎꯔꯦ, ꯐꯖꯈ꯭ꯔꯕ ꯏꯁꯤꯡꯅ ꯅꯤꯛ ꯅꯤꯛ ꯂꯥꯎꯕ ꯄꯨꯈ꯭ꯔꯤ ꯃꯆꯥ ꯃꯆꯥ ꯀꯌꯥ ꯑꯃ꯫ ꯄꯨꯈ꯭ꯔꯤꯁꯤꯡꯗꯨꯒꯤ ꯃꯅꯨꯡꯗ ꯁꯥꯠꯂꯤ ꯍꯥꯏꯅ ꯍꯨꯝꯅ ꯊꯔꯣ ꯊꯝꯕꯥꯜ ꯊꯔꯤꯛꯊ ꯀꯌꯥ ꯀꯌꯥ꯫ ꯏꯁꯤꯡꯒꯤ ꯆꯦꯛꯂꯥ ꯀꯌꯥꯅ ꯈꯣꯡꯂꯤ ꯅꯨꯡꯁꯤꯕ ꯈꯣꯟꯖꯦꯜꯗ ꯆꯤꯛ ꯆꯥꯛ, ꯆꯤꯛ ꯆꯥꯛ ꯍꯥꯏꯅ꯫ ꯃꯤꯔꯝꯂꯦꯟꯗ ꯐꯖꯕ, ꯍꯔꯥꯎꯕ, ꯅꯨꯡꯉꯥꯏꯕ, ꯅꯨꯡꯁꯤꯕ ꯀꯔꯤꯅꯣ ꯈꯪꯖꯔꯛꯇ꯭ꯔꯤꯕꯤ ꯅꯋꯥ ꯑꯣꯏꯔꯤꯕꯤ ꯁꯅꯥꯊꯣꯏꯗꯣ ꯁ꯭ꯋꯔꯒꯒꯤ ꯐꯖꯕ ꯄꯨꯝꯅꯃꯛꯇꯨ ꯎꯔꯨꯕꯗ ꯄꯨꯡꯉꯥꯎ ꯉꯥꯎꯈ꯭ꯔꯦ꯫ ꯌꯨꯝꯗ ꯍꯟꯒꯅꯤ ꯍꯥꯏꯕ ꯀꯥꯎꯈ꯭ꯔꯦ꯫ ꯃꯥꯏꯀꯩ ꯑꯃꯔꯣꯝꯗ ꯑꯃꯨꯛ ꯑꯣꯟꯊꯣꯛꯇꯨꯅ ꯌꯦꯡꯂꯨꯏ꯫ ꯑꯗꯨꯕꯨ ꯑꯃꯨꯛꯁꯨ ꯎꯔꯦ, ꯁꯪꯇ꯭ꯔꯤꯛ ꯁꯪꯕ ꯃꯆꯨꯒꯤ ꯏꯁꯤꯡꯒꯤ ꯄꯥꯛꯂꯕ ꯏꯄꯥꯛ꯫ ꯏꯄꯥꯛꯇꯨ ꯇꯝꯅ ꯑꯃꯨꯛ ꯂꯥꯛꯂꯤ꯫ ꯃꯈꯣꯡ ꯃꯆꯥ ꯑꯅꯤꯗꯣ ꯀꯥꯎ ꯀꯥꯎꯗꯨꯅ ꯁꯥꯟꯅꯔꯤ꯫ ꯃꯈꯨꯠ ꯃꯆꯥ ꯑꯅꯤꯗꯨꯅ ꯏꯁꯤꯡꯗꯣ ꯆꯥꯏ ꯆꯥꯏꯗꯅ ꯁꯥꯟꯅꯔꯤ꯫ ꯉꯁꯤ ꯃꯍꯥꯛ ꯁ꯭ꯋꯔꯒꯒꯤ ꯂꯩꯕꯥꯛꯁꯤꯗ ꯑꯉꯛꯄ ꯍꯥꯏꯕꯗꯨ ꯑꯣꯏꯔꯦ꯫ ꯍꯔꯥꯎꯕ ꯃꯄꯥꯜ ꯁꯥꯔꯦ, ꯅꯨꯡꯉꯥꯏꯕꯒꯤ ꯃꯍꯩ ꯌꯥꯜꯂꯤ꯫ ꯑꯃꯨꯛ ꯄꯥꯛꯂꯕ ꯇꯨꯔꯦꯜꯗꯨꯒꯤ ꯇꯣꯔꯕꯥꯟ ꯇꯝꯅ ꯂꯥꯛꯂꯤ꯫ ꯇꯣꯔꯕꯥꯟꯗꯨꯗ ꯂꯪꯇ꯭ꯔꯤꯛ ꯂꯪꯅ ꯇꯥꯗꯨꯅ ꯂꯩꯔꯤꯕ ꯅꯨꯡ ꯃꯆꯥ ꯃꯆꯥꯁꯤꯡꯗꯣ ꯈꯨꯟ ꯈꯨꯟꯗꯅ ꯁꯥꯟꯅꯔꯤ꯫ ꯑꯗꯨꯕꯨ ꯉꯥꯏꯍꯥꯛ ꯁꯥꯟꯅꯔꯨꯕ ꯇꯨꯡꯗ ꯋꯥꯔ ꯃꯥꯜꯂꯦ꯫ ꯇꯣꯔꯕꯥꯟꯗꯨꯗ ꯇꯞꯅ ꯐꯝꯊꯔꯛꯂꯤ꯫ ꯐꯝꯅ ꯐꯝꯅ ꯄꯥꯛꯂꯕ ꯇꯨꯔꯦꯜꯗ ꯃꯃꯤꯠ ꯃꯆꯥꯗꯨꯅ ꯂꯩ ꯂꯩꯗꯅ ꯌꯦꯡꯂꯤ꯫ ꯉꯥꯏꯍꯥꯛ ꯌꯦꯡꯂꯕ ꯇꯨꯡꯗ ꯄꯤꯛꯂꯤꯕꯤ ꯊꯋꯥꯏ ꯃꯆꯥꯗꯣ ꯋꯥꯈꯜ ꯑꯃ ꯇꯞꯅ ꯈꯜꯂꯛꯂꯝꯃꯤ꯫ ꯑꯁꯨꯛ ꯐꯖꯔꯕ ꯑꯃꯝꯕ ꯍꯥꯏꯕꯗꯣ ꯃꯆꯦꯠ ꯑꯃꯠꯇ ꯂꯩꯇꯕ, ꯃꯐꯝ ꯈꯨꯗꯤꯡ ꯄꯨꯡꯉꯥꯟ ꯉꯥꯟꯕ ꯃꯐꯝꯁꯤꯗ ꯌꯨꯝ ꯑꯃꯠꯇꯁꯨ ꯎꯗꯦ꯫ ꯀꯅꯥꯝꯇꯒꯤ ꯈꯣꯟꯖꯦꯜꯁꯨ ꯇꯥꯗꯦ꯫ ꯃꯐꯝꯁꯤꯕꯨ ꯀꯔꯤ ꯂꯝꯅꯣ ꯈꯟꯅ ꯈꯟꯅ ꯑꯁꯨꯝ ꯂꯩ ꯂꯩꯗꯨꯅ ꯌꯦꯡꯂꯤ꯫ ꯑꯗꯨꯕꯨ ꯀꯅꯥꯁꯨ ꯎꯕ ꯐꯪꯗ꯭ꯔꯤ, ꯀꯅꯥꯒꯤꯁꯨ ꯈꯣꯟꯖꯦꯜ ꯇꯥꯗ꯭ꯔꯤ, ꯎꯆꯦꯛ ꯋꯥꯌꯥꯁꯤꯡꯒꯤ ꯅꯨꯡꯁꯤꯔꯕ ꯈꯣꯟꯖꯦꯜ ꯅꯠꯇꯅ꯫ ꯁꯅꯥꯊꯣꯏꯗꯣ ꯉꯥꯏꯍꯥꯛꯇꯤ ꯆꯃꯝꯅꯩ꯫ ꯇꯨꯔꯦꯜ ꯃꯄꯥꯟ ꯑꯗꯨꯗ ꯐꯝꯂꯝꯕꯗꯒꯤ ꯇꯞꯅ ꯍꯧꯒꯠꯂꯤ꯫ ꯑꯗꯨꯒ ꯑꯃꯨꯛ ꯈꯜꯂꯤ, "ꯑꯩꯅ ꯂꯩꯔꯤꯕꯁꯤ ꯀꯗꯥꯏꯗꯅꯣ? ꯄꯄꯥꯗꯤ? ꯑꯩꯒꯤ ꯄꯄꯥꯗꯤ ꯎꯗꯦꯅ, ꯀꯗꯥꯏꯗ ꯂꯩꯈ꯭ꯔꯖꯥꯠꯅꯣ? ꯄꯄꯥ ꯏꯕꯥꯅꯤ ꯁ꯭ꯀꯨꯜꯗꯒꯤ ꯍꯟꯃꯤꯟꯅꯔꯛꯄꯅꯤ, ꯀꯗꯥꯏ ꯆꯠꯈ꯭ꯔꯖꯥꯠꯅꯣ ꯄꯄꯥꯗꯤ?" ꯃꯁꯤ ꯈꯟꯅ ꯈꯟꯅ ꯁꯅꯥꯊꯣꯏꯗꯣ ꯃꯥꯒꯤ ꯃꯄꯥꯕꯨ ꯀꯧꯔꯛꯂꯝꯃꯤ꯫ "ꯄꯄꯥ, ꯄꯄꯥ, ꯄꯄꯥ, ꯅꯪ ꯀꯗꯥꯏꯗ ꯂꯩꯒꯦ? ꯅꯪ ꯎꯕ ꯐꯪꯗꯤꯌꯦ꯫ ꯄꯄꯥ, ꯅꯪ ꯂꯥꯛꯑꯣ꯫ ꯃꯐꯝꯁꯤ ꯃꯤ ꯑꯃꯠꯇ ꯂꯩꯇꯤꯌꯦ꯫ ꯑꯩ ꯀꯤꯖꯩꯌꯦ꯫ ꯄꯄꯥ, ꯅꯪ ꯂꯥꯛꯑꯣ꯫" ꯑꯁꯨꯝꯅ ꯃꯄꯥꯕꯨ ꯀꯟꯅ ꯀꯟꯅ ꯀꯧꯖꯔꯝꯃꯤ꯫ ꯑꯗꯨꯕꯨ ꯃꯥꯅ ꯀꯧꯖꯕꯗꯣ ꯀꯅꯥꯁꯨ ꯈꯨꯝꯕꯤꯔꯛꯇ꯭ꯔꯦ, ꯀꯅꯥꯁꯨ ꯇꯥꯕꯤꯗꯦ꯫ ꯁꯅꯥꯊꯣꯏꯗꯣ ꯎꯄꯥꯏ ꯂꯩꯇ꯭ꯔꯦ꯫ ꯀꯤꯕꯅꯁꯨ ꯃꯁꯥꯗꯣ ꯅꯤꯛꯂꯦ꯫ ꯑꯁꯤ ꯂꯩꯕꯥꯛꯇꯨꯗ ꯄꯤꯛꯂꯤꯕꯤ ꯊꯋꯥꯏ ꯃꯆꯥꯗꯣ ꯀꯪꯉꯥꯎꯅꯔꯦ꯫ ꯃꯥꯒꯤ ꯄꯄꯥꯕꯨ ꯀꯧꯗꯨꯅ ꯍꯤꯛꯅ ꯍꯤꯛꯅ ꯀꯞꯂꯦ꯫ "ꯄꯄꯥ! ꯄꯄꯥ! ꯄꯄꯥ!" ꯉꯥꯏꯍꯥꯛ ꯀꯞꯂꯕ ꯃꯇꯨꯡꯗ ꯇꯨꯃꯤꯟꯅ ꯑꯃꯨꯛ ꯂꯩꯈ꯭ꯔꯦ꯫ ꯋꯥꯔ ꯃꯥꯜꯂꯦ ꯑꯉꯥꯡꯗꯣ꯫ ꯃꯈꯨꯠꯇ ꯄꯥꯏꯔꯤꯕ ꯂꯩ ꯆꯔꯣꯡ ꯃꯆꯥꯗꯨꯗꯤ ꯁꯨꯛꯊꯥ ꯊꯥꯗꯣꯛꯇꯦ꯫ ꯑꯗꯨꯃꯛ ꯄꯥꯏꯔꯤ꯫ ꯍꯦ, ꯊꯋꯥꯏ ꯃꯆꯥ, ꯑꯁꯤ ꯂꯩꯕꯥꯛꯇꯨꯗ ꯀꯪꯉꯥꯎꯅꯔꯕ꯭ꯔꯥ ꯅꯪꯕꯣ? ꯋꯥꯔꯕ꯭ꯔꯣ? ꯋꯥꯒꯅꯨ, ꯀꯞꯀꯅꯨ꯫ ꯅꯪꯕꯨ ꯂꯝꯖꯤꯡꯕꯤꯅꯕ ꯁꯣꯏꯗꯅ ꯂꯥꯛꯀꯅꯤ꯫ ꯀꯧꯔꯨꯔꯅꯨ ꯅꯪꯒꯤ ꯄꯄꯥꯗꯣ꯫ ꯇꯥꯔꯔꯣꯏ ꯃꯍꯥꯛꯇꯤ ꯅꯪꯅ ꯀꯧꯕꯗꯣ꯫ ꯅꯄꯥ ꯅꯆꯥꯗꯤ ꯄꯨꯟꯁꯤ ꯂꯝꯕꯤ ꯂꯝꯈꯥꯏ ꯑꯣꯏꯔꯦ꯫ ꯇꯣꯔꯕꯥꯟ ꯋꯥꯡꯃ ꯋꯥꯃꯗ ꯂꯦꯞꯅꯔꯦ꯫ ꯑꯁꯤ ꯑꯆꯪ ꯑꯅꯤꯒꯤ ꯂꯪꯗꯥꯏ ꯑꯣꯏꯔꯦ꯫ ꯅꯪꯅ ꯑꯁꯤꯕꯒꯤ ꯂꯪꯗꯥꯏꯗ, ꯅꯪꯒꯤ ꯄꯄꯥꯅ ꯑꯆꯪꯕꯒꯤ ꯂꯪꯗꯥꯏꯗ꯫ ꯅꯪꯕꯨ ꯀꯥꯏꯅꯕꯒꯤ ꯃꯩꯅ ꯃꯍꯤ ꯊꯣꯛꯅ ꯆꯥꯛ, ꯋꯥꯅ ꯆꯥꯛꯅ ꯈꯥꯡꯍꯧꯔꯦ꯫ ꯀꯥꯏꯅ ꯃꯩꯁꯥ ꯂꯥꯡꯍꯧꯔꯦ꯫ ꯀꯞꯂꯅꯨ ꯅꯍꯥꯛꯄꯨ꯫ ꯅꯪꯅ ꯀꯧꯖꯕꯗꯣ ꯀꯅꯥꯅꯁꯨ ꯇꯥꯕꯤꯔꯔꯣꯏ꯫ ꯅꯪꯅ ꯂꯥꯛꯂꯤꯕ ꯃꯐꯝꯗꯨꯗꯤ ꯃꯤꯅꯣꯛ ꯆꯥꯎꯕ, ꯀꯂꯛ ꯌꯦꯡꯊꯤꯅꯕ, ꯑꯉꯝ ꯑꯉꯝ ꯁꯦꯠ ꯁꯦꯠꯇꯨꯅ ꯆꯥꯅꯕ ꯇꯥꯝꯍꯧꯔꯕ ꯅꯪꯒꯤ ꯇꯥꯏꯕꯪ ꯃꯤꯔꯦꯝꯂꯦꯟꯗꯨ ꯅꯠꯇꯦ꯫ ꯃꯐꯝꯗꯨꯗꯤ ꯐꯖꯕꯒꯤ ꯍꯧꯔꯛꯐꯝ, ꯅꯨꯡꯁꯤꯕꯒꯤ ꯇꯨꯡꯅꯐꯝ, ꯑꯆꯨꯝꯕꯒꯤ ꯄꯣꯊꯥꯐꯝ, ꯀꯂꯛ ꯌꯦꯡꯊꯤꯅꯕ ꯂꯩꯇꯕ ꯅꯪꯒꯨꯝꯕ ꯑꯁꯤꯕ ꯇꯥꯏꯕꯪ ꯊꯋꯥꯏ ꯀꯌꯥꯒꯤ ꯑꯁꯦꯡꯕ ꯌꯨꯝ, ꯂꯥꯏꯒꯤ ꯂꯩꯕꯥꯛꯅꯤ ꯂꯥꯏꯔꯩꯄꯥꯛ꯫ ꯆꯠꯂꯤꯕꯅꯤ ꯅꯍꯥꯛ ꯃꯐꯝꯗꯨꯗ ꯇꯥꯏꯕꯪ ꯁꯤꯟꯊꯥ ꯂꯣꯏꯔꯗꯨꯅ ꯃꯄꯨꯒꯤ ꯆꯩꯁꯤꯡ ꯁꯨꯔꯗꯨꯅ ꯃꯇꯝ ꯑꯃꯒꯤ ꯅꯪꯒꯤ ꯄꯨꯟꯁꯤꯗꯣ ꯃꯌꯥꯒꯤ ꯂꯥꯡꯅꯤ꯫ ꯀꯥꯟꯅꯗ꯭ꯔꯕ ꯃꯄꯣꯛꯅꯤ, ꯇꯥꯏꯕꯪ ꯀꯩꯊꯦꯜ ꯀꯥꯔꯛꯄꯅꯤ꯫ ꯁꯦꯟꯗꯣꯡ ꯇꯣꯡꯒꯦ ꯈꯟꯅ ꯁꯦꯂꯦꯞ ꯃꯥꯡꯂꯒ ꯍꯟꯕꯅꯤ꯫ ꯈꯨꯇꯨꯝ ꯁꯤꯡꯅ ꯂꯥꯛꯄꯅꯤ, ꯈꯨꯇꯨꯝ ꯇꯤꯡꯅ ꯍꯟꯈꯤꯅꯤ꯫ ꯍꯜꯂꯤꯕꯅꯤ ꯅꯪꯁꯨ ꯃꯐꯝꯗꯨꯗ꯫ ꯅꯪꯗ ꯅꯠꯇꯦ ꯍꯟꯗꯧꯕ, ꯑꯩꯁꯨ, ꯃꯥꯁꯨ, ꯅꯪꯁꯨꯅꯤ꯫ ꯅꯣꯡꯃ ꯁꯣꯏꯗꯅ ꯍꯟꯒꯅꯤ ꯅꯪꯅ ꯍꯜꯂꯤꯕ ꯃꯐꯝꯗꯨꯗ꯫ ꯑꯀꯣꯟ ꯑꯍꯟꯒꯤ ꯋꯥꯇꯅꯤ꯫ ꯁꯅꯥꯊꯣꯏꯗꯨ ꯇꯣꯔꯕꯥꯟꯗꯨꯗ ꯂꯦꯞꯅ ꯂꯦꯞꯅ ꯌꯥꯝꯅ ꯅꯨꯡꯍꯤꯛꯅꯅ ꯃꯄꯥꯕꯨ ꯑꯃꯨꯛ ꯀꯧ ꯀꯧꯗꯨꯅ ꯄꯦꯟꯖꯗꯅ ꯍꯥꯏꯔꯛꯂꯤ, "ꯄꯄꯥ, ꯅꯪ ꯐꯠꯇꯦ꯫ ꯅꯪ ꯌꯥꯝ ꯐꯠꯇꯤꯌꯦ꯫ ꯑꯩꯈꯣꯏꯕꯥꯅꯤ ꯁ꯭ꯀꯨꯜꯗꯒꯤ ꯍꯟꯃꯤꯟꯅꯔꯛꯂꯒ ꯑꯩꯕꯨ ꯃꯐꯝꯁꯤꯗ ꯍꯨꯟꯗꯣꯛꯂꯝꯂꯒ ꯇꯨꯃꯤꯟꯅ ꯆꯠꯂꯤꯗꯣ꯫ ꯄꯄꯥ, ꯅꯪ ꯑꯩꯕꯨ ꯅꯨꯡꯁꯤ ꯍꯥꯏꯕꯗꯥꯏꯅꯦ? ꯄꯄꯥꯅ ꯑꯩꯉꯣꯟꯗ ꯏꯆꯥ ꯊꯣꯏꯕꯤ, ꯏꯆꯥ ꯊꯣꯏꯕꯤ ꯍꯥꯏꯅ ꯑꯗꯨꯝꯗꯤ ꯀꯧꯔꯒ ꯇꯨꯔꯦꯜ ꯃꯄꯥꯟꯁꯤꯗ ꯑꯩꯕꯨ ꯀꯔꯤꯒꯤ ꯍꯨꯟꯗꯣꯛꯑꯝꯃꯤꯅꯣ? ꯄꯥꯛꯂꯕ ꯇꯨꯔꯦꯜ ꯃꯄꯥꯟꯁꯤꯗ ꯑꯩꯕꯨ ꯀꯔꯤꯒꯤ ꯍꯨꯟꯗꯣꯛꯂꯝꯃꯤꯅꯣ? ꯄꯄꯥ, ꯅꯪ ꯌꯥꯎꯗ꯭ꯔꯗꯤ ꯑꯩꯗꯤ ꯌꯨꯝꯗ ꯀꯃꯥꯏꯅ ꯍꯜꯂꯛꯀꯅꯤ? ꯑꯩꯗꯤ ꯂꯝꯕꯤꯁꯨ ꯈꯪꯗꯦ꯫ ꯄꯄꯥ, ꯑꯩꯕꯨ ꯂꯧꯕ ꯂꯥꯛꯑꯣ꯫ ꯑꯩ ꯋꯥꯔꯦ, ꯆꯥꯛꯁꯨ ꯌꯥꯝꯅ ꯂꯥꯝꯃꯦ꯫ ꯄꯄꯥ, ꯅꯪ ꯑꯩꯕꯨ ꯂꯧꯕ ꯂꯥꯛꯑꯣ, ꯑꯩꯕꯨ ꯂꯧꯕ ꯂꯥꯛꯑꯣ꯫ ꯁꯅꯥꯊꯣꯏꯗꯣ ꯄꯨꯟꯁꯤꯒꯤ ꯑꯣꯏꯅ ꯇꯥꯝꯍꯧꯔꯕ ꯃꯥꯒꯤ ꯄꯄꯥꯕꯨ ꯂꯥꯛꯑꯣ ꯍꯥꯏꯗꯨꯅ ꯃꯥꯏꯀꯩ ꯈꯨꯗꯤꯡ ꯂꯩ ꯂꯩꯗꯨꯅ ꯈꯨꯂꯥꯝ ꯇꯣꯏꯅ ꯀꯧꯔꯤ꯫ ꯇꯁꯦꯡꯕꯗꯤ ꯁꯅꯥꯊꯣꯏ ꯉꯁꯤ ꯃꯄꯥꯅ ꯁ꯭ꯀꯨꯜꯗꯒꯤ ꯂꯧꯕ ꯂꯥꯛꯇꯨꯅ ꯄꯨꯈꯤꯕꯅꯤ꯫ ꯑꯁꯨꯝ ꯂꯥꯛꯄꯗ ꯂꯝꯕꯤꯒꯤ ꯑꯦꯛꯁꯤꯗꯦꯟ ꯑꯃꯗ ꯁꯅꯥꯊꯣꯏꯒꯤ ꯄꯨꯟꯁꯤ ꯄꯤꯈꯝꯅꯈꯤꯕꯅꯤ꯫ ꯃꯔꯝ ꯑꯁꯤꯅ ꯃꯍꯥꯛ ꯑꯁꯤ ꯂꯩꯕꯥꯛ ꯌꯧꯔꯛꯈꯤꯕꯅꯤ꯫ ꯑꯗꯨꯕꯨ ꯃꯥꯒꯤ ꯊꯋꯥꯏꯗꯨꯅꯗꯤ ꯃꯥꯅ ꯂꯩꯔꯤꯕꯁꯤ ꯁ꯭ꯋꯔꯒ ꯑꯁꯤ ꯂꯩꯕꯥꯛꯅꯤ ꯍꯥꯏꯕꯁꯨ, ꯑꯗꯨꯕꯨ ꯃꯥꯒꯤ ꯊꯋꯥꯏꯗꯨꯅꯗꯤ ꯃꯥꯅ ꯂꯩꯔꯤꯕꯁꯤ ꯁ꯭ꯋꯔꯒꯒꯤ ꯑꯁꯤ ꯂꯩꯕꯥꯛꯅꯤ ꯍꯥꯏꯕꯁꯤ ꯈꯪꯖꯗ꯭ꯔꯤ꯫ ꯑꯗꯨꯅꯅꯤ ꯃꯥꯅ ꯃꯄꯥꯕꯨ ꯀꯧ ꯀꯧꯗꯨꯅ ꯀꯞꯂꯤꯕ꯫ ꯍꯦ ꯂꯥꯏꯕꯛ ꯊꯤꯔꯕꯤ, ꯅꯨꯡꯁꯤꯔꯕꯤ, ꯇꯥꯏꯕꯪ ꯊꯋꯥꯏ ꯃꯆꯥꯑꯣ, ꯀꯗꯥꯏꯗꯅꯣ ꯅꯪꯅ ꯆꯠꯀꯗꯕ? ꯀꯗꯣꯝꯗꯅꯣ ꯅꯪꯒꯤ ꯂꯝꯕꯤ? ꯍꯥ ꯆꯦꯛꯂꯥ, ꯅꯃꯥꯡꯗꯁꯨ ꯂꯥꯡ, ꯅꯇꯨꯡꯗꯁꯨ ꯂꯥꯡ, ꯀꯗꯣꯝꯗꯅꯣ ꯅꯪꯅ ꯆꯦꯟꯒꯗꯕ? ꯍꯥꯗ ꯅꯨꯡꯁꯤꯔꯕꯤ ꯅꯋꯥꯑꯣ, ꯀꯞꯀꯅꯨꯋꯣ, ꯅꯍꯥꯛꯄꯨ ꯂꯥꯛꯂꯝꯕꯒꯤ ꯂꯝꯕꯤꯗꯣ ꯂꯩꯕꯅꯤ, ꯅꯪꯅ ꯍꯟꯕꯒꯤꯁꯨ ꯂꯩꯒꯅꯤꯌꯦ ꯂꯝꯕꯤꯗꯣ꯫ ꯀꯔꯤꯒꯤ ꯅꯨꯡꯁꯨꯛ ꯅꯨꯡꯖꯥꯅꯕꯅꯣ? ꯇꯥꯛꯄꯤꯒꯅꯤꯌꯦ ꯂꯝꯕꯤꯗꯣ ꯁꯣꯏꯗꯅ ꯅꯍꯥꯛꯀꯤ꯫ ꯃꯅꯨꯡ ꯃꯇꯝ ꯆꯥꯗꯅ ꯄꯨꯟꯁꯤ ꯄꯤꯈꯝꯅꯔꯤꯕꯤ ꯑꯁꯤꯕ ꯍꯥꯏꯕꯗꯣ ꯑꯣꯏꯔꯕꯤ ꯅꯨꯡꯁꯤꯔꯕꯤ ꯇꯥꯏꯕꯪ ꯊꯋꯥꯏ ꯃꯆꯥꯎ, ꯀꯞꯀꯅꯨꯋꯣ ꯅꯍꯥꯛꯄꯨ, ꯀꯞꯀꯅꯨ꯫ ꯁꯅꯥꯊꯣꯏꯒꯤ ꯊꯋꯥꯏ ꯃꯆꯥꯗꯨꯅ ꯑꯁꯨꯝ ꯇꯞꯅ ꯇꯞꯅ ꯑꯩ ꯀꯗꯣꯝꯗ ꯆꯠꯁꯤꯒꯦ ꯈꯜꯂꯤꯉꯩ, ꯅꯥꯀꯟꯗꯒꯤ ꯌꯥꯝ ꯇꯞꯅ ꯈꯣꯟꯖꯦꯜꯗ, "ꯁꯅꯥꯊꯣꯏ꯫" ꯈꯣꯟꯖꯦꯜꯗꯨ ꯇꯥꯕꯗ ꯁꯅꯥꯊꯣꯏ ꯃꯃꯥꯏ ꯐꯠ ꯂꯩꯊꯣꯔꯛꯏ꯫ ꯑꯗꯨꯕꯨ ꯃꯍꯥꯛꯅ ꯂꯩꯊꯣꯔꯛꯄꯗ ꯎꯔꯦ ꯃꯍꯥꯛꯀꯤ ꯃꯅꯦ ꯄꯨꯔꯅꯤꯃꯥ꯫ ꯃꯅꯦꯕꯨ ꯎꯕꯗ ꯁꯅꯥꯊꯣꯏꯗꯨ ꯍꯔꯥꯎꯃꯟꯈꯤꯗꯨꯅ ꯆꯦꯟꯁꯤꯜꯂꯒ ꯈꯪꯀꯣꯟ ꯀꯣꯟꯁꯤꯜꯂꯤ꯫ ꯑꯗꯨꯒ ꯍꯥꯏꯔꯛꯏ, "ꯅꯦꯅꯦ, ꯑꯩ ꯉꯁꯥꯏꯗꯒꯤ ꯀꯤꯖꯗꯨꯅ ꯇꯣꯔꯕꯥꯟꯁꯤꯗ ꯐꯝꯂꯒ ꯀꯞꯄꯤꯅꯦ꯫ ꯍꯧꯖꯤꯛꯇꯤ ꯅꯦꯅꯦ ꯂꯥꯛꯑꯕꯅꯤꯅ ꯀꯤꯖꯗ꯭ꯔꯦ꯫ ꯑꯗꯣ ꯅꯦꯅꯦ, ꯂꯥꯛꯑꯣ, ꯌꯨꯝꯗ ꯆꯠꯂꯁꯦꯕ꯫ ꯑꯩ ꯋꯥꯔꯦꯕ, ꯆꯥꯛꯁꯨ ꯌꯥꯝꯅ ꯂꯥꯝꯃꯦꯕ꯫ ꯑꯩ ꯂꯥꯝꯃꯟꯗꯅꯅꯦ, ꯇꯨ, ꯇꯨꯔꯦꯜꯁꯤꯗꯒꯤ ꯏꯁꯤꯡ ꯐꯖꯕꯁꯦ ꯊꯛꯏꯅꯦꯕ ꯑꯩꯗꯣ꯫" "ꯂꯥꯛꯑꯣ, ꯆꯠꯂꯁꯦ" ꯍꯥꯏꯗꯨꯅ ꯄꯨꯔꯅꯤꯃꯥꯒꯤ ꯃꯈꯨꯠ ꯄꯥꯏꯗꯨꯅ ꯆꯤꯡꯏ꯫ ꯄꯨꯔꯅꯤꯃꯥꯁꯨ ꯁꯅꯥꯊꯣꯏꯕꯨ ꯌꯦꯡꯂꯒ ꯇꯞꯅ ꯁꯣꯟꯊꯥꯡꯅꯅ ꯍꯥꯏꯔꯝꯃꯤ, "ꯁꯅꯥꯊꯣꯏ꯫" "ꯅꯦꯅꯦ, ꯉꯥꯏꯍꯥꯛ ꯂꯩꯈꯤꯁꯦ ꯍꯥꯏꯔꯣ? ꯆꯠꯂꯁꯦꯕ꯫ ꯑꯩ ꯁꯤꯗ ꯂꯩꯅꯤꯡꯗꯔꯦ꯫ ꯅꯦꯅꯦꯗꯤ ꯍꯧꯖꯤꯛꯇ ꯂꯥꯛꯄꯅꯤꯅ ꯂꯩꯅꯤꯡꯉꯝꯒꯅꯤ꯫ ꯑꯩꯗꯤꯅꯦ, ꯉꯁꯥꯏꯗꯒꯤ ꯂꯩꯔꯤꯗꯣ ꯁꯤꯗ꯫ ꯂꯥꯛꯑꯣ, ꯆꯠꯂꯁꯤ ꯅꯦꯅꯦ꯫ ꯃꯥꯃꯣꯒ ꯑꯇꯣꯟꯒ ꯄꯨꯅꯔꯒ ꯀꯣꯟꯅ ꯑꯃꯨꯛ ꯂꯥꯛꯁꯦꯕ꯫ ꯑꯗꯨꯒꯅꯦ, ꯑꯇꯣꯟꯗꯣ ꯁꯤꯒꯤ ꯇꯨꯔꯦꯜ ꯑꯄꯥꯛꯄꯁꯤꯒꯤ ꯏꯁꯤꯡ ꯐꯖꯕꯁꯦ ꯄꯤꯊꯛꯁꯦꯕ ꯀꯣ꯫" ꯁꯅꯥꯊꯣꯏꯅ ꯄꯨꯔꯅꯤꯃꯥꯕꯨ ꯃꯈꯨꯠ ꯄꯥꯏꯗꯨꯅ ꯄꯪꯆꯤꯡꯗ ꯆꯤꯡꯏ꯫ ꯄꯨꯔꯅꯤꯃꯥꯅ ꯇꯞꯅ ꯍꯥꯏꯔꯛꯂꯝꯃꯤ, "ꯁꯅꯥꯊꯣꯏ, ꯅꯪꯕꯨ ꯃꯐꯝꯁꯤꯗ ꯀꯔꯤ ꯇꯧꯔꯝꯃꯤꯅꯣ? ꯀꯅꯥꯒ ꯂꯥꯛꯃꯤꯟꯅꯕꯅꯣ?" "ꯄꯄꯥꯒ ꯂꯥꯛꯄꯅꯦ ꯑꯩꯁꯦ꯫ ꯄꯄꯥꯅꯅꯦ ꯑꯩꯁꯦ ꯁ꯭ꯀꯨꯜꯗꯒꯤ ꯂꯧꯕ ꯂꯥꯛꯄ꯫ ꯑꯗꯨꯒꯅꯦ, ꯄꯄꯥꯒ ꯏꯕꯥꯅꯤ ꯒꯥꯔꯤ ꯊꯧꯔꯒ ꯑꯁꯨꯝ ꯂꯥꯛꯄ꯫ ꯂꯝꯕꯤ ꯃꯄꯥꯟꯗꯅꯦ ꯗꯨꯀꯥꯟ ꯑꯆꯧꯕ ꯑꯃ ꯂꯩꯕꯗꯣ, ꯁꯥꯟꯅꯄꯣꯠ ꯃꯌꯥꯝ ꯌꯣꯟꯕꯗꯣ, ꯑꯗꯨꯗꯒꯤ ꯑꯩꯒꯤ ꯕꯥꯔꯕꯤ ꯑꯆꯧꯕ ꯑꯃ ꯂꯩꯕꯤꯅꯤ ꯍꯥꯏꯔꯝꯂꯒ ꯄꯄꯥꯗꯣ ꯒꯥꯔꯤꯗꯒꯤ ꯀꯨꯝꯂꯒ ꯆꯠꯈꯤꯕꯅꯦꯕ꯫ ꯑꯗꯨꯒꯅꯦ, ꯄꯄꯥꯗꯣ ꯃꯥꯡꯈ꯭ꯔꯤꯕ꯫ ꯑꯩꯁꯤꯅꯅꯦ ꯁꯤꯗ ꯍꯨꯟꯗꯣꯛꯑꯝꯃꯤꯕ ꯄꯄꯥꯅ꯫" ꯁꯅꯥꯊꯣꯏꯅ ꯉꯥꯡꯕꯗꯣ ꯇꯥꯔꯒ ꯄꯨꯔꯅꯤꯃꯥꯗꯣ ꯇꯨꯃꯤꯟ ꯃꯣꯃꯣꯟ ꯅꯣꯛꯏ꯫ "ꯁꯅꯥꯊꯣꯏ꯫" "ꯅꯦꯅꯦ ꯋꯥ ꯍꯥꯏꯒꯦꯁꯦ꯫" "ꯀꯩ ꯋꯥꯅꯣ ꯅꯦꯅꯦ? ꯍꯥꯏꯌꯣ꯫" "ꯅꯪꯒꯤ ꯄꯄꯥꯗꯣ ꯌꯨꯝꯗ ꯂꯩꯍꯧꯔꯦꯕꯀꯣ꯫ ꯑꯗꯣ ꯅꯪ ꯅꯦꯅꯦꯒ ꯌꯨꯝꯗ ꯆꯠꯂꯁꯤꯔꯥ?" ꯃꯗꯨ ꯇꯥꯕꯗ ꯁꯅꯥꯊꯣꯏꯅ ꯌꯥꯝꯅ ꯍꯔꯥꯎꯏ꯫ "ꯍꯣꯏ ꯅꯦꯅꯦ, ꯆꯠꯂꯁꯤ꯫" ꯑꯁꯤ ꯍꯥꯏꯔꯒ ꯑꯃꯨꯛ ꯀꯣꯟꯁꯤꯜꯂꯨꯔꯦ꯫ ꯁꯅꯥꯊꯣꯏꯗꯤ ꯃꯥꯒꯤ ꯃꯄꯥꯗꯣ ꯅꯨꯄꯤ ꯑꯇꯣꯝꯕꯤꯒꯤ ꯃꯅꯥꯛꯇ ꯆꯠꯂꯝꯂꯅꯤ ꯈꯜꯂꯨꯕꯅꯤ꯫ ꯑꯗꯨꯕꯨ ꯄꯨꯔꯅꯤꯃꯥꯅ ꯅꯪꯒꯤ ꯄꯄꯥꯗꯤ ꯌꯨꯝꯗ ꯂꯩꯍꯧꯔꯦ ꯍꯥꯏꯕꯗꯨꯗ ꯍꯔꯥꯎꯖꯔꯤꯕꯅꯤ꯫ ꯀꯔꯤꯒꯤ ꯆꯪꯂꯨꯔꯤ, ꯀꯔꯤꯒꯤ ꯆꯦꯟꯁꯤꯜꯂꯨꯔꯤ ꯃꯅꯥꯛꯇ? ꯍꯦ ꯄꯪꯂꯕ ꯊꯋꯥꯏ, ꯄꯪꯃꯟꯅꯁꯨ ꯄꯪꯃꯤꯗ ꯅꯪꯁꯦ꯫ ꯑꯉꯥꯡ ꯅꯋꯥ ꯑꯣꯏꯕꯅꯔꯥ? ꯑꯆꯪꯕ ꯇꯥꯏꯕꯪ ꯊꯋꯥꯏ ꯀꯅꯥꯅꯕꯨ ꯃꯐꯝꯗꯨ ꯌꯧꯔꯛꯄ ꯉꯝꯒꯅꯤ? ꯅꯪꯅ ꯃꯐꯝꯗꯨ ꯌꯧꯕꯗꯤ ꯑꯁꯤꯕꯅꯤ, ꯅꯪꯗꯤ ꯑꯁꯤꯕ꯫ ꯑꯆꯪꯕ ꯇꯥꯏꯕꯪ ꯊꯋꯥꯏ ꯀꯌꯥꯅ ꯌꯧꯕꯅꯤ ꯃꯐꯝꯗꯣ ꯁꯤꯔꯕ ꯃꯇꯝꯗꯇ꯫ ꯑꯗꯨꯕꯨ ꯅꯪꯒꯤ ꯅꯦꯅꯦ ꯄꯨꯔꯅꯤꯃꯥꯗꯤ ꯇꯥꯏꯕꯪ ꯊꯋꯥꯏ ꯑꯆꯪꯕꯅꯤ, ꯑꯁꯤꯕꯒ ꯃꯔꯨꯞ ꯑꯣꯏꯗ꯭ꯔꯤ꯫ ꯑꯗꯨꯅ ꯃꯍꯥꯛ ꯌꯧꯔꯛꯈꯤꯔꯣꯏ ꯃꯐꯝꯗꯣ꯫ ꯅꯪꯒꯤ ꯄꯨꯟꯁꯤꯅ ꯇꯥꯏꯕꯪ ꯅꯋꯥ ꯑꯣꯏꯔꯤꯉꯩ, ꯃꯤꯔꯝꯂꯦꯟꯗ ꯂꯩꯔꯤꯉꯩ ꯅꯗꯣꯝ ꯇꯔꯛ ꯂꯦꯟꯈꯤꯕꯅꯤ꯫ ꯅꯪꯒꯤ ꯄꯄꯥꯒꯤ ꯆꯥꯎꯔꯕ ꯌꯨꯝꯗꯨꯗ ꯅꯪꯒꯤꯅꯤ ꯍꯥꯏꯕꯗ ꯀꯅꯥ ꯂꯩꯈꯤꯗꯕꯅꯤ꯫ ꯅꯪꯒꯤ ꯇꯨꯡ ꯏꯟꯖꯔꯤꯕ ꯅꯃꯤꯗꯨ ꯅꯠꯇꯅ ꯊꯤꯖꯈꯤꯕꯅꯤ ꯃꯤꯀꯨꯞ ꯈꯨꯗꯤꯡ ꯑꯩꯒꯤ ꯄꯄꯥ, ꯑꯩꯒꯤ ꯃꯃꯥ, ꯑꯩꯒꯤ ꯕꯨꯕꯣꯛ ꯍꯥꯏꯅ꯫ ꯑꯗꯨꯕꯨ ꯀꯅꯥꯅꯁꯨ ꯇꯥꯕꯤꯈꯤꯗꯕꯅꯤ ꯅꯪꯅ ꯀꯧꯖꯈꯤꯕꯗꯣ꯫ ꯅꯪꯒꯤ ꯀꯅꯥ ꯂꯩꯔꯛꯇ꯭ꯔꯕ ꯃꯇꯝ, ꯃꯇꯝꯗꯨꯗ ꯂꯦꯞꯈꯤꯒꯅꯤ ꯆꯤꯡꯖꯥꯎ ꯃꯍꯥꯛꯅ ꯅꯪꯒꯤꯗꯃꯛꯇ ꯅꯦꯅꯦꯒꯤ ꯊꯣꯏ꯫ ꯅꯦꯅꯦ ꯂꯩꯔꯤ ꯅꯪꯒꯤꯗꯃꯛ ꯍꯥꯏꯅ꯫ ꯁꯦꯟꯅꯕꯤꯈꯤ ꯅꯪꯕꯨ ꯃꯤꯀꯨꯞ ꯈꯨꯗꯤꯡ ꯃꯥꯅ ꯈꯤꯛꯄꯤꯈꯤꯕꯅꯤ꯫ ꯅꯨꯡꯁꯤ ꯏꯔꯤꯛ ꯃꯤꯀꯨꯞ ꯀꯥꯡꯗ ꯁꯦꯟꯅꯕꯤꯈꯤꯕꯅꯤ꯫ ꯁꯝꯕꯜ ꯑꯣꯏꯅ ꯉꯥꯛꯄꯤꯈꯤꯕꯅꯤ ꯇꯅꯧꯔꯕꯤ ꯅꯋꯥ ꯅꯍꯥꯛꯀꯤ꯫ ꯑꯗꯨꯛ ꯄꯨꯛꯆꯦꯜ ꯆꯥꯎꯔꯕꯤ ꯅꯪꯒꯤ ꯅꯦꯅꯦ ꯄꯨꯔꯅꯤꯃꯥꯗꯤ ꯃꯤꯔꯝꯂꯦꯟꯗ ꯂꯩꯍꯧꯔꯦ꯫ ꯂꯥꯛꯂꯕꯅꯤ ꯅꯪꯗꯤ ꯉꯁꯤ ꯃꯈꯣꯏ ꯄꯨꯝꯅꯃꯛꯄꯨ ꯊꯥꯗꯣꯛꯇꯨꯅ ꯂꯥꯏꯔꯝꯂꯦꯟꯁꯤꯗ꯫ ꯅꯪꯒꯤ ꯄꯨꯟꯁꯤꯒꯤ ꯑꯁꯦꯡꯕ ꯌꯨꯝꯗꯨ ꯇꯝꯅ, ꯅꯪꯒꯤ ꯑꯁꯦꯡꯕ ꯌꯨꯝꯗꯨꯗ ꯅꯪꯕꯨ ꯄꯨꯕ ꯌꯥꯅꯕ ꯂꯥꯛꯂꯤꯕꯅꯤ ꯃꯍꯥꯛꯁꯨ ꯅꯪꯒꯤ ꯅꯨꯡꯁꯤꯔꯕꯤ ꯅꯦꯅꯦꯒꯤ ꯁꯛꯂꯣꯟ ꯂꯧꯗꯨꯅ꯫ ꯊꯦꯝꯂꯤꯕꯅꯤ ꯅꯪꯕꯨ ꯁꯪꯁꯥꯔꯒꯤ ꯏꯄꯥꯛꯇꯣ ꯂꯥꯟꯊꯣꯛꯅꯕ ꯆꯠꯂꯁꯤ ꯂꯥꯛꯑꯣ ꯍꯥꯏꯅ꯫ ꯄꯨꯔꯅꯤ ꯅꯪꯕꯨ ꯉꯁꯤꯗꯤ ꯁꯣꯏꯗꯅ ꯃꯍꯥꯛꯅ ꯇꯥꯏꯕꯪ ꯃꯄꯨꯒꯤ ꯃꯅꯥꯛꯇ꯫ ꯂꯥꯟꯊꯣꯛꯄꯤꯔꯅꯤ ꯅꯪꯕꯨ ꯃꯥꯅ ꯄꯥꯛꯂꯕ ꯇꯥꯏꯕꯪ ꯏꯄꯥꯛ꯫ ꯋꯥꯔꯨꯔꯅꯨ ꯋꯥꯈꯜꯗꯣ, ꯁꯣꯟꯊꯒꯅꯨ ꯄꯨꯛꯅꯤꯡꯗꯣ꯫ ꯍꯧꯅꯁꯥꯅꯤ ꯇꯥꯏꯕꯪ ꯃꯄꯣꯛ ꯀꯣꯏꯕꯒꯤ ꯇꯧꯐꯝ ꯊꯣꯛꯄꯅꯤ ꯃꯐꯝꯗꯣ꯫ ꯃꯄꯨ ꯃꯥꯒꯤ ꯃꯅꯥꯛꯇ ꯑꯍꯜ ꯍꯥꯏꯕ ꯂꯩꯇꯦ, ꯑꯉꯥꯡ ꯍꯥꯏꯕ ꯂꯩꯇꯦ꯫ ꯃꯄꯨꯅ ꯄꯤꯕ ꯆꯩꯁꯤꯡ ꯉꯥꯏꯕꯅꯤ ꯇꯥꯏꯕꯪ ꯑꯣꯏꯕ ꯄꯨꯝꯅꯃꯛ꯫ ꯃꯐꯝꯗꯨꯗꯒꯤ ꯂꯥꯛꯄꯅꯤ, ꯑꯃꯨꯛ ꯍꯟꯒꯅꯤ ꯃꯐꯝꯗꯨꯗ꯫ ꯂꯥꯛꯈꯤꯕꯅꯤ ꯇꯥꯏꯕꯪ ꯊꯋꯥꯏ ꯑꯆꯤꯡꯕ ꯑꯣꯏꯅ, ꯍꯟꯒꯅꯤ ꯑꯁꯤꯕ ꯊꯋꯥꯏ ꯑꯣꯏꯅ꯫ ꯅꯪꯁꯨ ꯍꯟꯅꯤ ꯃꯐꯝꯗꯨꯗ꯫ ꯅꯋꯥ ꯅꯪꯒꯤ ꯅꯅꯥꯛꯇ ꯂꯥꯛꯂꯤꯕꯤ ꯅꯪꯒꯤ ꯅꯦꯅꯦꯒꯤ ꯁꯛꯂꯣꯟ ꯂꯧꯗꯨꯅ꯫ ꯃꯍꯥꯛꯇꯨ ꯀꯅꯥꯅꯣ? ꯅꯋꯥ ꯅꯪꯕꯨ ꯈꯪꯂꯕ꯭ꯔꯥ? ꯈꯪꯉꯨ, ꯃꯍꯥꯛꯇꯨ ꯀꯅꯥꯅꯣ? ꯇꯥꯏꯕꯪ ꯃꯤꯑꯣꯏꯕ ꯑꯩꯈꯣꯏꯅ ꯇꯥꯏꯕꯪ ꯄꯨꯟꯁꯤ ꯂꯣꯏꯔ ꯃꯇꯝ, ꯇꯥꯏꯕꯪ ꯏꯄꯥꯛ ꯂꯥꯜꯂꯝꯗꯥꯏ ꯃꯇꯝꯗꯇ ꯂꯥꯛꯄꯅꯤ ꯃꯍꯥꯛꯇꯣ꯫ ꯇꯥꯏꯕꯪ ꯃꯤꯑꯣꯏꯕ ꯑꯩꯈꯣꯏꯒꯤ ꯄꯂꯦꯝ ꯅꯠꯇꯅ ꯄꯂꯦꯝꯁꯥ, ꯄꯟꯊꯧ ꯅꯠꯇꯅ ꯄꯟꯊꯧꯁꯥ, ꯃꯆꯦꯝ ꯅꯠꯇꯅ ꯃꯆꯦꯝꯁꯥ, ꯃꯅꯦꯝ ꯅꯠꯇꯅ ꯃꯅꯦꯝꯁꯥ ꯄꯨꯕ ꯉꯝꯅꯕ ꯊꯋꯥꯏ ꯀꯌꯥꯕꯨ ꯂꯥꯛꯂꯤ ꯉꯁꯤꯁꯨ꯫ ꯃꯍꯥꯛꯅ ꯅꯅꯥꯛ ꯇꯝꯅ ꯅꯪꯒꯤ ꯅꯦꯅꯦ ꯁꯥꯗꯨꯅ ꯅꯪꯒꯤꯗꯃꯛ, ꯅꯪꯒꯤ ꯊꯋꯥꯏꯗꯨꯒꯤꯗꯃꯛꯇ, ꯅꯪꯒꯤ ꯑꯔꯣꯏꯕ ꯃꯇꯝꯅ ꯂꯥꯛꯂꯕꯗ ꯅꯪꯕꯨ ꯄꯨꯕ ꯌꯥꯅꯕꯒꯤꯗꯃꯛꯇ ꯊꯥꯔꯛꯄꯅꯤ ꯃꯍꯥꯛꯇꯣ꯫ ꯇꯥꯏꯕꯪ ꯁꯦꯝꯕ ꯃꯄꯨ ꯃꯍꯥꯛꯅ ꯅꯪꯕꯨ ꯂꯧꯔꯨꯔꯣ ꯍꯥꯏꯅ ꯃꯄꯨ ꯃꯍꯥꯛꯀꯤ ꯊꯧꯒꯥꯏ ꯏꯟꯗꯨꯅ ꯂꯥꯛꯂꯤꯕꯅꯤ꯫ ꯍꯦ ꯊꯋꯥꯏ ꯃꯆꯥ, ꯅꯪꯒꯤ ꯅꯅꯥꯛ ꯇꯝꯅ ꯑꯁꯤꯕ ꯊꯋꯥꯏ ꯀꯌꯥꯒꯤ ꯄꯨꯝꯅꯃꯛ ꯑꯣꯏꯕꯤꯔꯤ꯫ ꯃꯤꯔꯝꯂꯦꯟꯗ ꯃꯃꯥ ꯃꯄꯥ, ꯃꯕꯨꯡ ꯃꯧꯄ꯭ꯋꯥ, ꯃꯆꯦ ꯃꯆꯟ ꯀꯌꯥ ꯀꯥꯏꯅꯕꯒꯤ ꯃꯤꯀꯞ ꯃꯤꯔꯥꯎꯈꯣꯜ ꯀꯌꯥ ꯇꯥꯔꯒ ꯍꯔꯥꯎꯅ ꯃꯣꯃꯣꯟ ꯅꯣꯛꯆꯔꯤ, ꯄꯨꯛꯅꯤꯡ ꯃꯀꯥ ꯂꯥꯝꯖꯔꯤ꯫ ꯈꯝꯅꯨꯡ ꯂꯩꯕꯥꯛꯀꯤ ꯂꯥꯏꯔꯦꯝꯕꯤ, ꯈꯪꯅꯨꯡ ꯀꯀꯨꯏ ꯂꯝꯑꯣꯟꯕꯤ ꯍꯥꯏꯕꯗꯨꯅꯤ ꯃꯍꯥꯛꯇꯣ꯫ ꯆꯠꯂꯣꯍꯦ ꯊꯋꯥꯏ, ꯏꯜꯂꯣ ꯃꯍꯥꯛꯀꯤ ꯇꯨꯡ, ꯄꯥꯛꯂꯕ ꯇꯥꯏꯕꯪ ꯏꯄꯥꯛ ꯃꯌꯥꯒꯤ ꯏꯄꯥꯛꯇꯣ꯫ ꯅꯇꯤꯛ ꯅꯠꯇꯦ ꯂꯥꯟꯕ ꯅꯪꯒꯤ ꯄꯥꯛꯂꯕ ꯏꯄꯥꯛꯇꯣ ꯂꯥꯟꯕ ꯉꯝꯅꯕ ꯇꯥꯛꯄꯤꯒꯅꯤ ꯄꯥꯝꯕꯩꯗꯣ ꯃꯍꯥꯛꯅ꯫ ꯇꯥꯛꯄꯤꯒꯅꯤ ꯃꯄꯨ ꯃꯍꯥꯛꯀꯤ ꯃꯅꯥꯛ ꯌꯧꯅꯕ꯫ ꯑꯆꯨꯝꯕ ꯂꯝꯕꯤ ꯆꯠꯂꯨ, ꯃꯍꯥꯛꯀꯤ ꯇꯨꯡ ꯏꯜꯂꯨ, ꯃꯄꯨ ꯃꯍꯥꯛꯀꯤ ꯃꯅꯥꯛ ꯌꯧꯔꯨ꯫ ꯃꯄꯨ ꯃꯥꯒꯤ ꯈꯨꯌꯥꯈꯥꯗ ꯂꯩꯔꯥꯡ ꯂꯩꯅꯝ ꯑꯣꯏꯅ ꯇꯤꯜꯂꯨꯔꯣ꯫ ꯂꯩꯔꯝꯂꯕꯗꯤ ꯃꯊꯪ ꯃꯄꯣꯛ ꯍꯥꯏꯕꯗꯣ ꯅꯍꯥꯛꯀꯤ ꯑꯃꯨꯛ ꯍꯟꯅ ꯍꯜꯂꯣ꯫ ꯄꯨꯟꯁꯤ ꯅꯨꯡꯁꯥꯡꯅ ꯍꯜꯂꯣ꯫ ꯅꯥꯗ ꯌꯦꯛꯇ ꯑꯣꯏꯔꯣ꯫ ꯄꯂꯦꯝ ꯄꯟꯊꯧꯒꯤ ꯃꯐꯝꯗ ꯑꯣꯏꯅꯖ ꯅꯨꯡꯉꯥꯏ ꯌꯥꯏꯐꯅ ꯄꯥꯜꯂꯛꯈꯣ꯫ ꯅꯁꯨꯡ ꯅꯃꯥꯟꯅꯕꯤ ꯀꯌꯥꯒ ꯆꯦꯟ ꯆꯣꯡꯗꯨꯅ ꯁꯥꯟꯅꯔꯛꯈꯣ꯫ ꯁꯪꯒꯨꯂꯛꯇ ꯇꯤꯜꯂꯛꯈꯣ꯫ ꯉꯥꯏꯔꯝꯈꯤꯒꯦ ꯅꯍꯥꯛꯀꯤ ꯌꯥꯏꯐꯔꯕ ꯃꯊꯪ ꯃꯄꯣꯛꯇꯣ, ꯇꯤꯜꯂꯒꯗꯧꯔꯤꯕ ꯅꯪꯒꯤ ꯁꯥꯒꯩꯗꯨꯗ꯫ ꯋꯥꯖꯈꯤꯕꯗꯥꯏ ꯅꯗꯣꯝ ꯇꯔꯛ ꯉꯥꯏꯔꯦ ꯍꯥꯏꯗꯨꯅ꯫ ꯃꯊꯪ ꯃꯄꯣꯛ ꯍꯥꯏꯕꯗꯨꯗꯤ ꯅꯗꯣꯝ ꯀꯩ ꯂꯩꯍꯜꯂꯣꯏ꯫ ꯁꯥꯒꯩꯂꯛꯇ ꯇꯤꯜꯍꯟꯒꯅꯤ꯫ ꯅꯔꯣꯏ ꯅꯅꯥꯎꯒ ꯂꯣꯏꯅꯍꯟꯒꯅꯤ꯫ ꯄꯂꯦꯝ ꯄꯟꯊꯧꯒ ꯄꯨꯟꯁꯤ ꯅꯨꯡꯁꯥꯡꯅ ꯄꯥꯟꯒꯅꯤ꯫ ꯌꯥꯏꯐꯔꯕ ꯄꯨꯟꯁꯤ ꯑꯣꯏꯒꯅꯤ꯫ ꯆꯠꯂꯣꯅꯦ ꯊꯋꯥꯏ, ꯍꯦ ꯅꯨꯡꯁꯤꯔꯕꯤ, ꯇꯅꯧꯔꯕꯤ ꯊꯋꯥꯏꯌꯣ, ꯌꯥꯏꯐꯔꯕ ꯃꯊꯪ ꯃꯄꯣꯛꯀꯤꯗꯃꯛꯇ꯫ ꯑꯁꯨꯝꯅ ꯁꯅꯥꯊꯣꯏꯅ ꯆꯥꯛ ꯂꯥꯝꯂꯦ, ꯋꯥꯔꯦ ꯍꯥꯏꯔꯨꯕꯗ ꯄꯨꯔꯅꯤꯃꯥꯅ ꯍꯪꯂꯛꯑꯝꯃꯤ, "ꯁꯅꯥꯊꯣꯏ, ꯅꯪꯕꯨ ꯌꯥꯝꯅ ꯋꯥꯔꯕ꯭ꯔꯥꯅꯦ?" "ꯅꯦꯅꯦ, ꯋꯥꯔꯦ꯫" "ꯅꯪꯕꯨ ꯈꯣꯡꯅ ꯆꯠꯄ ꯉꯝꯒꯗ꯭ꯔꯣ? ꯅꯦꯅꯦ ꯄꯨꯕꯤꯌꯨꯔꯣ?" "ꯍꯣꯏ ꯅꯦꯅꯦ, ꯄꯨꯕꯤꯌꯣ꯫" "ꯍꯣꯏ, ꯍꯣꯏ, ꯂꯥꯛꯑꯣ, ꯂꯥꯛꯑꯣ, ꯅꯦꯅꯦ ꯄꯨꯕꯤꯔꯒꯦ꯫ ꯑꯗꯨꯒ ꯌꯨꯝꯗ ꯆꯠꯂꯁꯤꯀꯣ꯫" "ꯅꯦꯅꯦ," ꯍꯥꯏꯔꯒ ꯄꯨꯔꯅꯤꯃꯥꯒꯤ ꯃꯅꯪꯒꯟꯗ ꯀꯣꯜꯂꯛꯑꯝꯃꯤ꯫ ꯑꯁꯨꯝꯅ ꯄꯨꯔꯅꯤꯃꯥ ꯁꯅꯥꯊꯣꯏꯕꯨ ꯃꯅꯪꯒꯟꯗ ꯇꯣꯡꯍꯟꯗꯨꯅ ꯃꯃꯥꯏ ꯑꯋꯥꯡ ꯑꯣꯜꯂꯒ ꯇꯞꯅ ꯇꯞꯅ ꯇꯣꯔꯕꯥꯟꯂꯣꯝꯗ ꯂꯥꯛꯂꯤ꯫ ꯑꯁꯨꯝ ꯆꯠꯅ ꯆꯠꯅ ꯄꯨꯔꯅꯤꯃꯥꯅ ꯇꯞꯅ ꯍꯪꯂꯛꯏ, "ꯅꯦꯅꯦꯒꯤ ꯊꯣꯏꯕꯤ, ꯅꯦꯅꯦꯅ ꯄꯣꯔꯤꯁꯤꯕꯨ ꯅꯨꯡꯉꯥꯏꯕ꯭ꯔꯣ?" "ꯅꯨꯡꯉꯥꯏꯌꯦ ꯅꯦꯅꯦ, ꯅꯦꯅꯦꯅ ꯄꯣꯕꯁꯤꯅ ꯋꯥꯕꯁꯨ ꯐꯔꯦ, ꯑꯩꯗꯤ ꯆꯥꯛꯁꯨ ꯂꯥꯝꯗ꯭ꯔꯦ꯫ ꯑꯗꯣ ꯅꯦꯅꯦ, ꯌꯨꯝꯗ ꯌꯧꯔꯒꯅꯦ ꯑꯇꯣꯟ ꯈꯛꯇ ꯄꯣꯒꯅꯨꯀꯣ, ꯃꯔꯛ ꯃꯔꯛꯇ ꯑꯩꯁꯨ ꯄꯣꯕꯤꯌꯨ꯫ ꯄꯄꯥꯅ ꯄꯣꯕꯗꯤ ꯅꯨꯡꯉꯥꯏꯇꯦ꯫" ꯁꯅꯥꯊꯣꯏꯒꯤ ꯋꯥꯗꯨ ꯇꯥꯕꯗ ꯃꯣꯃꯣꯟ ꯇꯧꯅ ꯈꯨꯝꯂꯛꯏ, "ꯅꯦꯅꯦꯒꯤ ꯊꯣꯏ, ꯅꯦꯅꯦ ꯅꯪꯕꯨ ꯅꯨꯃꯤꯠ ꯈꯨꯗꯤꯡꯒꯤ ꯄꯣꯒꯅꯤ꯫ ꯑꯇꯣꯟꯒ ꯅꯈꯣꯏ ꯑꯅꯤ ꯁꯤꯟꯅ ꯁꯤꯟꯅꯅ ꯄꯣꯗꯧꯔꯤꯅꯤ꯫ ꯑꯗꯣ ꯅꯦꯅꯦ, ꯑꯩꯒꯤ ꯃꯃꯥꯁꯨ ꯂꯩꯖꯗꯦ, ꯕꯣꯕꯣꯛꯁꯨ ꯂꯩꯖꯗꯦ, ꯑꯗꯨꯅꯅꯦ, ꯑꯩꯁꯦ ꯅꯦꯅꯦꯅ ꯑꯗꯨꯝ ꯄꯣꯕꯤꯌꯨꯀꯣ꯫" "ꯍꯣꯏꯅꯦ, ꯍꯣꯏꯅꯦ, ꯄꯣꯕꯤꯒꯦꯅꯦ꯫" ꯁꯅꯥꯊꯣꯏꯗꯣ ꯈꯪꯖꯗꯕꯅꯤꯅ ꯍꯔꯥꯎꯔꯤ꯫ ꯃꯍꯥꯛ ꯃꯅꯦꯅ ꯄꯣꯕꯤꯗꯨꯅ ꯃꯌꯨꯝꯗ ꯆꯠꯂꯤꯕꯅꯤ ꯈꯜꯂꯤ꯫ "ꯅꯦꯅꯦ, ꯏꯕꯥꯅꯤ ꯀꯥꯏ ꯀꯥꯟꯗ ꯌꯨꯝ ꯌꯧꯗꯣꯏꯅꯣ? ꯄꯄꯥꯅꯦ, ꯃꯃꯥꯅꯦ, ꯑꯇꯣꯟꯅꯦ, ꯃꯣꯏ ꯑꯍꯨꯝꯒꯤ ꯑꯆꯥꯄꯣꯠ ꯂꯩꯈꯤꯁꯤꯔꯥ? ꯄꯄꯥꯗꯤ ꯄꯤꯖꯔꯣꯏꯁꯦ, ꯅꯨꯡꯁꯤꯗꯦ꯫ ꯃꯥ ꯂꯥꯛꯃꯤꯟꯅꯔꯒ ꯍꯨꯟꯗꯣꯛꯑꯝꯕꯅꯤ꯫ ꯃꯆꯥ ꯅꯨꯡꯁꯤꯕ ꯈꯪꯗꯕ ꯄꯤꯖꯔꯣꯏꯁꯦ꯫ ꯑꯇꯣꯟꯒ ꯏꯕꯥꯅꯤ ꯂꯣꯏꯅ ꯆꯥꯊꯣꯛꯀꯦ꯫" "ꯌꯧꯗꯣꯔꯦ, ꯌꯧꯗꯣꯔꯦ, ꯋꯥꯔꯨꯔꯅꯨ꯫ ꯅꯦꯅꯦꯅ ꯑꯆꯥꯄꯣꯠꯀꯅꯦ ꯃꯌꯥꯝ ꯂꯩꯕꯤꯗꯣꯏꯅꯤ꯫ ꯅꯦꯅꯦꯒꯤ ꯊꯣꯏꯕꯤꯒꯤ, ꯑꯇꯣꯟꯒꯤꯅꯦ, ꯄꯄꯥꯗꯤ ꯄꯤꯖꯔꯣꯏꯁꯤꯀꯣ꯫" "ꯍꯣꯏꯅꯦ, ꯍꯣꯏꯅꯦ, ꯄꯤꯖꯔꯣꯏꯁꯤ꯫" "ꯅꯦꯅꯦ, ꯑꯇꯣꯟꯒꯤꯅꯦ ꯆꯣꯀ꯭ꯂꯦꯠꯇꯣ꯫" "ꯅꯪꯒꯤꯗꯤ?" "ꯑꯩꯗꯤ ꯑꯃ ꯍꯦꯛꯇ ꯌꯥꯏꯌꯦ ꯅꯦꯅꯦ꯫ ꯑꯇꯣꯟꯒꯤ ꯆꯣꯀ꯭ꯂꯦꯠ ꯆꯥꯕꯗꯅꯦ ꯃꯇꯤꯟ ꯏꯇꯩ ꯇꯩꯕꯗꯣ꯫" ꯑꯁꯤ ꯍꯥꯏꯔꯒ ꯃꯈꯣꯏ ꯑꯅꯤ ꯄꯨꯟꯅ ꯅꯣꯛꯃꯤꯟꯅꯩ꯫ ꯁꯅꯥꯊꯣꯏꯅ ꯑꯃꯨꯛꯁꯨ ꯍꯥꯏꯔꯛꯏ, "ꯅꯦꯅꯦ, ꯅꯪ ꯄꯩꯁꯥ ꯌꯥꯎꯔꯛꯄ꯭ꯔꯥ? ꯑꯩꯗꯤ ꯑꯝꯇ ꯌꯥꯎꯗ꯭ꯔꯦ꯫" "ꯌꯥꯎꯏ, ꯌꯥꯎꯏ꯫ ꯅꯦꯅꯦꯗꯤꯅꯦ ꯄꯩꯁꯥ ꯌꯥꯝꯅ ꯌꯥꯎꯏ꯫ ꯃꯌꯥꯝ ꯂꯩꯕꯤꯗꯣꯏꯅꯦ ꯉꯁꯤꯗꯤ꯫" "ꯅꯦꯅꯦ꯫" "ꯍꯥꯎꯅꯦ꯫" "ꯑꯆꯥꯄꯣꯠ ꯌꯣꯟꯕ ꯗꯨꯀꯥꯟꯗꯤ ꯂꯩꯁꯨ ꯂꯩꯇꯅ?" "ꯅꯦꯅꯦꯒꯤ ꯊꯣꯏ, ꯅꯦꯅꯦ ꯋꯥ ꯍꯥꯏꯒꯦꯁꯦ꯫ ꯁꯤꯒꯤ ꯇꯨꯔꯦꯜꯁꯤ ꯄꯥꯛꯇ꯭ꯔꯥ?" "ꯄꯥꯛꯑꯦ ꯅꯦꯅꯦ꯫" "ꯁꯤꯒꯤ ꯇꯨꯔꯦꯜꯁꯤ ꯂꯥꯟꯊꯣꯛꯂꯦꯗꯅ, ꯑꯗꯨꯒ ꯑꯁꯣꯝ ꯋꯥꯡꯃꯗꯅꯦ ꯑꯆꯥꯄꯣꯠ ꯌꯣꯟꯕ ꯗꯨꯀꯥꯟ ꯃꯌꯥꯝ ꯂꯩꯌꯦ꯫ ꯗꯨꯀꯥꯟꯗꯨꯗꯒꯤꯅꯦ ꯅꯦꯅꯦꯅ ꯅꯪꯒꯤ ꯑꯆꯥꯄꯣꯠ ꯃꯌꯥꯝ ꯂꯩꯕꯤꯗꯣꯏꯁꯦ꯫" "ꯍꯣꯏ ꯅꯦꯅꯦ꯫ ꯑꯗꯣ ꯅꯦꯅꯦ, ꯑꯁꯨꯛ ꯄꯥꯛꯄ ꯇꯨꯔꯦꯜꯁꯤ ꯏꯕꯥꯅꯤ ꯀꯃꯥꯏꯅ ꯂꯥꯟꯗꯣꯏꯅꯣ? ꯏꯔꯣꯏꯕꯤ ꯇꯧꯗꯣꯏꯔꯣ? ꯑꯩꯗꯤ ꯏꯔꯣꯏꯕꯤ ꯍꯩꯇꯦ ꯑꯉꯥꯡꯅꯤꯅ꯫ ꯄꯄꯥꯅꯁꯨ ꯇꯝꯕꯤꯗꯦ, ꯃꯃꯥꯅꯁꯨ ꯕꯣꯕꯣꯛꯅꯁꯨ ꯇꯝꯕꯤꯗꯦ꯫ ꯃꯕꯥꯅꯤꯗꯤ ꯑꯗꯨꯝꯁꯨ ꯁꯤꯈ꯭ꯔꯦ ꯑꯩꯕꯨ ꯍꯨꯟꯗꯣꯛꯂꯝꯂꯒ꯫ ꯅꯨꯡꯁꯤꯗꯦ ꯍꯥꯏꯁꯤꯅꯦ ꯑꯩꯅ ꯃꯕꯥꯅꯤꯗꯣ ꯑꯩꯕꯨ ꯍꯨꯟꯗꯣꯛꯑꯝꯃꯒ ꯆꯠꯈꯤꯕꯒꯤ꯫ ꯃꯃꯥꯒꯤ ꯊꯣꯏ, ꯕꯣꯕꯣꯛꯀꯤ ꯊꯣꯏ ꯑꯗꯨꯝꯗꯤ ꯍꯥꯏꯕ, ꯑꯗꯨꯒ ꯑꯗꯨꯝ ꯁꯤꯈꯤꯕ꯫ ꯑꯩꯅꯗꯤ ꯍꯥꯏꯕꯅꯦꯕ, ꯃꯃꯥꯗꯣ ꯁꯤꯈ꯭ꯔꯕꯁꯨ ꯕꯣꯕꯣꯛ ꯅꯪꯗꯤ ꯁꯤꯒꯅꯨꯅ, ꯑꯩ ꯃꯇꯣꯝꯇ ꯂꯩꯕ ꯀꯤꯖꯩ ꯍꯥꯏꯕꯅꯦꯕ꯫ ꯑꯗꯨꯒꯅꯦ, ꯕꯣꯕꯣꯛꯁꯨ ꯑꯗꯨꯝ ꯁꯤꯈ꯭ꯔꯦ꯫ ꯑꯗꯨꯅꯤꯅꯦ, ꯅꯦꯅꯦꯗꯤ ꯏꯔꯣꯏꯕ ꯍꯩꯕ꯭ꯔꯣ? ꯑꯩ ꯄꯣꯔꯒ ꯏꯔꯣꯏꯕ ꯉꯝꯒꯗ꯭ꯔꯣ? ꯅꯦꯅꯦꯒꯤ ꯄꯄꯥꯒꯤ ꯃꯃꯥꯒꯅ ꯏꯔꯣꯏꯕ ꯇꯥꯛꯄꯤꯕ꯭ꯔꯣ?" "ꯇꯥꯛꯄꯤꯗꯦ꯫" "ꯑꯦ, ꯑꯗꯨꯗꯤ ꯀꯃꯥꯏꯅ ꯇꯧꯗꯣꯏꯕ?" "ꯅꯦꯅꯦꯒꯤ ꯊꯣꯏ, ꯅꯪ ꯀꯩꯁꯨ ꯋꯥꯒꯅꯨ꯫ ꯑꯁꯨꯛ ꯄꯥꯛꯄ ꯏꯄꯥꯛꯁꯦ ꯏꯔꯣꯏꯔꯒ ꯂꯥꯟꯒꯗꯕ ꯅꯠꯇꯦ, ꯍꯤ ꯇꯣꯡꯂꯒ ꯂꯥꯟꯒꯗꯧꯔꯤꯅꯤ꯫" "ꯍꯤꯗꯤ ꯀꯗꯥꯏ? ꯅꯦꯅꯦ, ꯂꯩꯁꯨ ꯂꯩꯇꯅ꯫" "ꯍꯤ ꯂꯩꯕ ꯃꯐꯝꯗꯨꯗꯅꯤ ꯏꯕꯥꯅꯤꯅ ꯆꯠꯂꯤꯁꯤ꯫ ꯃꯐꯝꯗꯨ ꯌꯧꯗꯣꯔꯦ꯫ ꯅꯪ ꯅꯦꯅꯦꯒꯤ ꯅꯪꯒꯜꯗ ꯉꯥꯏꯍꯥꯛꯇꯪ ꯇꯨꯝꯊꯣꯛꯑꯣ꯫ ꯅꯦꯅꯦꯒꯤ ꯊꯣꯏꯗꯤ ꯃꯔꯝ ꯃꯣꯛꯄꯤꯅꯤ꯫" "ꯅꯦꯅꯦ," ꯍꯥꯏꯔꯒ ꯃꯃꯤꯠꯇꯣ ꯇꯞꯅ ꯎꯏꯁꯤꯟꯈ꯭ꯔꯦ꯫ ꯉꯥꯏꯍꯥꯛ ꯆꯠꯂꯕ ꯃꯇꯨꯡꯗ, "ꯊꯣꯏ," ꯌꯥꯝ ꯅꯨꯡꯁꯤꯅ ꯀꯧꯔꯛꯂꯝꯃꯤ꯫ ꯁꯅꯥꯊꯣꯏ ꯃꯃꯤꯠꯇꯣ ꯈꯪꯄꯥꯡ ꯄꯥꯡꯂꯛꯏ꯫ "ꯅꯦꯅꯦ, ꯑꯩꯗꯤ ꯅꯪꯒꯤ ꯅꯪꯒꯟꯗ ꯇꯨꯝꯃꯨꯔꯦ꯫ ꯁꯦ, ꯁꯦ, ꯍꯤ ꯂꯥꯟꯐꯝ ꯌꯧꯔꯦ꯫ ꯅꯦꯅꯦ ꯊꯥꯔꯒꯦꯁꯦ꯫" "ꯍꯣꯏ, ꯅꯦꯅꯦ꯫" ꯄꯨꯔꯅꯤꯃꯥ ꯁꯅꯥꯊꯣꯏꯕꯨ ꯇꯣꯔꯕꯥꯟꯗꯨꯗ ꯇꯞꯅ ꯊꯥꯕꯤꯔꯒ ꯄꯥꯛꯂꯕ ꯅꯨꯡ ꯑꯃꯒꯤ ꯃꯊꯛꯇ ꯐꯝꯍꯜꯂꯤ꯫ ꯑꯗꯨꯒ, "ꯊꯣꯏ, ꯅꯦꯅꯦꯒꯅꯦ ꯁꯤꯗ ꯐꯝꯂꯒꯅꯦ ꯍꯤ ꯂꯥꯛꯄ ꯉꯥꯏꯔꯁꯤꯀꯣ꯫" "ꯅꯦꯅꯦ꯫" ꯇꯔꯨ ꯇꯔꯨ ꯄꯥꯡꯂꯤꯕ ꯃꯃꯤꯠ ꯃꯆꯥ ꯑꯅꯤꯗꯨꯅ ꯏꯄꯥꯛꯇꯨꯗ ꯌꯥꯝꯅ ꯂꯥꯡꯇꯛꯅꯅ ꯍꯤ ꯂꯥꯛꯄ꯭ꯔꯥ ꯍꯥꯏꯅ ꯌꯦꯡꯗꯨꯅ ꯂꯩꯔꯤ꯫ ꯄꯨꯔꯅꯤꯃꯥꯅ ꯁꯅꯥꯊꯣꯏꯒꯤ ꯃꯇꯧꯗꯣ ꯌꯥꯝꯅ ꯅꯨꯡꯁꯤꯅ ꯌꯦꯡꯗꯨꯅ ꯂꯩ꯫ ꯇꯁꯦꯡ ꯇꯁꯦꯡꯕ, ꯇꯔꯨ ꯇꯔꯨꯕ, ꯑꯃꯛꯄ ꯌꯥꯎꯗꯕ ꯁꯅꯥꯊꯣꯏꯒꯤ ꯊꯋꯥꯏ ꯃꯆꯥꯗꯣ ꯈꯝꯅꯨꯡ ꯂꯥꯏꯔꯦꯝꯕꯤ ꯑꯗꯨꯅ ꯅꯨꯡꯁꯤꯅ ꯄꯥꯝꯖꯔꯤ꯫ ꯁꯅꯥꯊꯣꯏꯒꯤ ꯊꯋꯥꯏꯒꯨꯝꯕ ꯑꯁꯦꯡꯕ ꯇꯥꯏꯕꯪ ꯊꯋꯥꯏ ꯀꯌꯥ ꯑꯃꯁꯨꯅꯤ ꯃꯍꯥꯛꯅ ꯄꯥꯝꯖꯕ꯫ ꯅꯨꯃꯤꯠ ꯈꯨꯗꯤꯡꯒꯤ ꯊꯤꯟꯖꯅꯤꯡꯕ, ꯄꯨꯖꯅꯤꯡꯕ, ꯀꯠꯆꯅꯤꯡꯕ ꯃꯄꯨ ꯃꯍꯥꯛꯀꯤ ꯈꯨꯌꯥꯈꯥꯗ꯫ ꯀꯠꯆꯔꯅꯤ ꯉꯁꯤꯁꯨ ꯃꯄꯨ ꯃꯍꯥꯛꯀꯤ ꯈꯨꯌꯥꯈꯥꯗ꯫ ꯅꯨꯡꯁꯤꯔꯕꯤ, ꯇꯅꯤꯛ ꯇꯅꯤꯛ ꯇꯨꯡ ꯏꯟꯖꯔꯛꯂꯤꯕꯤ ꯆꯍꯤ 12ꯒꯤ ꯊꯋꯥꯏ ꯃꯆꯥꯗꯣ꯫ ꯃꯁꯤ ꯈꯜꯂꯨꯕꯗ ꯁꯛꯂꯣꯟ ꯀꯌꯥ ꯄꯨꯔꯤꯕꯤ ꯈꯝꯅꯨꯡ ꯂꯥꯏꯔꯦꯝꯕꯤ ꯏꯃꯥꯗꯣ ꯍꯔꯥꯎꯖꯔꯤ, ꯅꯣꯛꯆꯔꯤ, ꯄꯨꯛꯅꯤꯡ ꯃꯀꯥ ꯂꯥꯝꯖꯔꯤ꯫ ꯇꯥꯏꯕꯪ ꯊꯋꯥꯏ ꯀꯅꯥꯗꯁꯨ ꯈꯪꯍꯟꯗ꯫ ꯑꯁꯨꯝꯅ ꯉꯥꯏꯍꯥꯛ ꯉꯥꯏꯔꯕ ꯃꯇꯨꯡ ꯎꯔꯦ, ꯈꯥ ꯊꯪꯕ ꯃꯥꯏꯀꯩꯗꯒꯤ ꯍꯣꯜꯂꯛꯂꯤꯕ ꯑꯆꯧꯕ ꯍꯤꯖꯥꯎ ꯑꯗꯣ꯫ ꯍꯤꯗꯨ ꯎꯕꯗ ꯄꯨꯔꯅꯤꯃꯥꯒꯤ ꯁꯛꯂꯣꯟ ꯄꯨꯔꯤꯕ ꯈꯝꯅꯨꯡ ꯂꯥꯏꯔꯦꯝꯕꯤꯗꯨꯅ ꯍꯥꯏꯔꯤ, "ꯁꯅꯥꯊꯣꯏ, ꯇꯨ, ꯑꯥꯗ ꯂꯥꯛꯂꯤꯕ ꯍꯤ ꯑꯁꯤ ꯎꯕ꯭ꯔꯥ?" "ꯀꯗꯥꯏꯅꯣ ꯅꯦꯅꯦ?" "ꯇꯨ, ꯃꯈꯥ ꯄꯥꯡꯅ ꯌꯦꯡꯉꯨ, ꯎꯕ꯭ꯔꯣ?" "ꯎꯔꯦ ꯅꯦꯅꯦ, ꯇꯨ, ꯑꯥꯗ ꯂꯥꯛꯏꯁꯤꯔꯣ?" ꯍꯤꯗꯨ ꯎꯕꯗ ꯁꯅꯥꯊꯣꯏ ꯍꯔꯥꯎꯕꯅ ꯂꯣꯏꯔꯦ꯫ ꯍꯤꯗꯨ ꯇꯣꯡꯂꯒ ꯃꯍꯥꯛ ꯃꯥꯒꯤ ꯃꯌꯨꯝꯗ ꯃꯄꯥꯒꯤ ꯃꯅꯥꯛꯇ ꯆꯠꯇꯧꯔꯤꯕꯅꯤ꯫ ꯃꯈꯨꯠ ꯃꯆꯥ ꯑꯅꯤꯗꯨ ꯊꯥꯡꯒꯠꯇꯨꯅ ꯈꯨꯕꯥꯛꯀ ꯈꯨꯗꯨꯅ ꯑꯃꯨꯛ ꯍꯧꯒꯠ, ꯑꯃꯨꯛ ꯐꯝꯊ, ꯌꯥꯝ ꯍꯔꯥꯎꯏ ꯁꯅꯥꯊꯣꯏꯗꯣ꯫ ꯍꯤꯗꯣ ꯁꯨꯝ ꯅꯛꯁꯤꯜꯂꯛꯂꯦ꯫ ꯃꯗꯨ ꯎꯕꯗ ꯁꯅꯥꯊꯣꯏꯅ, "ꯅꯦꯅꯦ, ꯍꯤꯁꯦ ꯑꯩꯈꯣꯏꯒꯤ ꯅꯥꯛꯇ ꯁꯨꯝ ꯁꯨꯝ ꯅꯛꯁꯤꯜꯂꯛꯏ꯫ ꯌꯥꯝꯅꯁꯨ ꯆꯥꯎꯏꯅꯤꯅꯦ, ꯌꯦꯡꯉꯨ ꯇꯨ꯫" ꯁꯅꯥꯊꯣꯏꯒꯤ ꯋꯥꯗꯨ ꯇꯥꯕꯗ ꯈꯝꯅꯨꯡ ꯂꯥꯏꯔꯦꯝꯕꯤꯗꯣ ꯃꯊꯟꯇ ꯇꯨꯃꯤꯟ ꯅꯣꯛꯆꯔꯤ꯫ ꯁꯅꯥꯊꯣꯏꯅ ꯍꯤꯗꯣ ꯂꯥꯟꯊꯣꯛꯂꯒ ꯃꯌꯨꯝ ꯌꯧꯔꯅꯤ ꯈꯟꯅ ꯍꯔꯥꯎꯖꯔꯤ꯫ ꯈꯝꯅꯨꯡ ꯂꯥꯏꯔꯦꯝꯕꯤꯅ ꯁꯅꯥꯊꯣꯏꯒꯤ ꯁꯦꯡꯂꯕ ꯊꯋꯥꯏꯗꯣ ꯇꯥꯏꯕꯪ ꯏꯄꯥꯛ ꯂꯥꯟꯊꯣꯛꯇꯨꯅ ꯃꯄꯨ ꯃꯥꯒꯤ ꯌꯥꯀꯥꯏꯐꯝ ꯌꯧꯈꯤꯗꯧꯔꯦ ꯈꯟꯅ ꯍꯔꯥꯎꯖꯔꯤ꯫ ꯀꯌꯥꯗ ꯈꯦꯠꯅꯔꯤꯕ ꯑꯅꯤꯗꯨꯒꯤ ꯍꯔꯥꯎ ꯇꯌꯥꯝꯕꯗꯣ꯫ ꯁꯅꯥꯊꯣꯏ ꯍꯧꯖꯤꯛ ꯌꯥꯝꯅ ꯂꯥꯡꯇꯛꯅꯔꯤ꯫ ꯈꯜꯂꯤꯕꯅꯤ ꯋꯥꯈꯜꯁꯨ ꯃꯑꯣꯟ ꯃꯑꯣꯟ꯫ "ꯄꯄꯥ, ꯅꯪ ꯈꯪꯅꯤꯕ, ꯑꯩꯅ ꯍꯣꯔꯦꯟ ꯌꯨꯝꯗ ꯌꯧꯔꯒꯅꯦ, ꯃꯆꯥ ꯊꯣꯏꯕꯤ ꯀꯧꯔꯛꯄꯗ ꯑꯩꯅ ꯈꯨꯝꯕ꯭ꯔꯥ ꯌꯦꯡꯉꯨ꯫ ꯑꯆꯥꯄꯣꯠꯁꯨ ꯄꯤꯖꯔꯣꯏ, ꯇꯤꯟꯁꯨ ꯇꯤꯟꯅꯔꯣꯏ꯫ ꯑꯇꯣꯟꯒ ꯁꯥꯟꯅꯔꯒ ꯑꯗꯨꯝ ꯂꯩꯊꯣꯛꯀꯦ꯫ ꯃꯅꯥꯛꯇꯒ ꯆꯪꯕꯤꯔꯣꯏ ꯄꯄꯥ ꯅꯪ꯫" ꯑꯁꯨꯝ ꯈꯜꯂꯤꯉꯩꯗ ꯄꯨꯔꯅꯤꯃꯥꯅ, "ꯅꯦꯅꯦꯒꯤ ꯊꯣꯏꯕꯤ, ꯍꯤꯁꯦ ꯌꯧꯁꯤꯜꯂꯛꯂꯦꯅꯦ꯫ ꯏꯕꯥꯅꯤ ꯆꯠꯅꯕ ꯇꯧꯁꯤ, ꯊꯦꯡꯈ꯭ꯔꯅꯤ꯫" "ꯍꯣꯏ ꯅꯦꯅꯦ, ꯆꯠꯂꯁꯤ꯫" ꯁꯤ ꯍꯥꯏꯔꯒ ꯇꯞꯅ ꯍꯧꯒꯠꯂꯛꯏ꯫ ꯑꯗꯨꯒ ꯃꯈꯣꯏ ꯑꯅꯤꯒꯤ ꯃꯅꯥꯛꯇ ꯇꯞꯅ ꯊꯧꯖꯤꯜꯂꯛꯏꯕ ꯍꯤꯗꯨ ꯌꯦꯡꯂꯨꯏ, ꯑꯗꯨꯕꯨ ꯈꯪꯍꯧꯗꯦ꯫ ꯌꯥꯝꯅ ꯀꯟꯕ ꯈꯣꯟꯖꯦꯜꯗ ꯈꯪꯂꯥꯎ ꯂꯥꯎꯔꯛꯏ꯫ "ꯏꯃꯥ!" ꯄꯨꯔꯅꯤꯃꯥꯅ ꯄꯥꯈꯠꯅ, "ꯀꯩꯗꯧꯔꯦ ꯏꯕꯦꯝꯃ?" ꯁꯅꯥꯊꯣꯏ ꯄꯨꯔꯅꯤꯃꯥꯗ ꯈꯪꯀꯣꯟ ꯀꯣꯟꯁꯤꯜꯂꯤ꯫ "ꯅꯦꯅꯦ, ꯅꯦꯅꯦ, ꯑꯩ ꯀꯤꯖꯔꯦ꯫ ꯑꯁꯤꯒꯤ ꯍꯤꯁꯦ ꯇꯣꯡꯕ ꯉꯝꯃꯣꯏ꯫ ꯑꯩ ꯀꯤꯌꯦ!" ꯍꯥꯏꯔꯒ ꯍꯤꯒꯤꯛ ꯂꯥꯎꯅ ꯀꯞꯊꯣꯔꯛꯏ꯫ ꯀꯔꯝꯅꯁꯨ ꯀꯤꯔꯣꯏ, ꯍꯤꯗꯨꯒꯤ ꯃꯑꯣꯡꯗꯨ ꯎꯕꯗ꯫ ꯌꯦꯡꯕꯗ ꯑꯀꯤꯕꯒꯤ ꯃꯁꯛꯅꯤ꯫ ꯃꯔꯥꯡ ꯃꯔꯥꯡ ꯂꯥꯡꯉꯤ꯫ ꯃꯌꯥ ꯂꯥꯎꯅ ꯀꯥꯊꯣꯛꯇꯨꯅ ꯁꯅꯥꯊꯣꯏꯕꯨ ꯌꯣꯠꯂꯒꯦ ꯍꯥꯏꯕꯒꯤ ꯃꯇꯥꯒꯨꯝꯅꯤ꯫ ꯍꯤ ꯍꯣꯜꯂꯤꯕ ꯃꯍꯥꯛꯇꯨꯒꯤ ꯃꯁꯛꯇꯨ ꯎꯕꯗ ꯑꯉꯛꯄꯒꯤ ꯃꯁꯛꯅꯤ꯫ ꯃꯁꯝ ꯃꯅꯥ ꯏꯐꯥ ꯐꯥ, ꯃꯅꯥꯁꯨ ꯊꯥ ꯊꯥ ꯂꯥꯎꯏ, ꯃꯃꯤꯠꯇꯨꯁꯨ ꯑꯁꯨꯛꯀꯤ ꯃꯇꯤꯛ ꯂꯥꯎꯏ, ꯃꯀꯣꯛꯇꯨꯁꯨ ꯍꯉꯣꯏ ꯕꯣꯔꯥꯕꯤꯒꯤ ꯃꯀꯣꯛꯅꯤ꯫ ꯃꯅꯤꯡꯁꯨ ꯏꯄꯥꯛ ꯄꯥꯛꯏ꯫ ꯃꯆꯨ ꯃꯆꯨꯒꯤ ꯆꯔꯤꯛ ꯑꯆꯧ ꯑꯆꯧꯕꯁꯤ ꯃꯉꯛꯇ ꯖꯨꯂꯤ ꯈꯥꯎ ꯑꯃꯁꯨ ꯌꯥꯜꯂꯤ꯫ ꯃꯍꯥꯛꯀꯤ ꯑꯣꯏꯔꯤꯕ ꯐꯤꯕꯝꯗꯨꯒ ꯍꯤꯗꯨꯅ ꯃꯌꯥ ꯀꯥꯊꯣꯛꯇꯨꯅ ꯃꯈꯣꯏꯒꯤ ꯅꯥꯛ ꯇꯝꯅ ꯌꯧꯁꯤꯜꯂꯛꯄꯗꯨꯗ, ꯈꯪꯎ ꯎꯔꯨꯕꯗꯨꯗ ꯁꯅꯥꯊꯣꯏꯗꯨ ꯂꯋꯥꯏ ꯁꯥꯠꯈꯤꯕꯅꯤ꯫ "ꯅꯦꯅꯦ, ꯏꯕꯥꯅꯤ ꯂꯝꯕꯤ ꯊꯤꯔꯒ ꯈꯣꯡꯅ ꯆꯠꯂꯁꯤ꯫ ꯑꯩ ꯁꯤ ꯍꯤ ꯇꯣꯡꯕ ꯉꯝꯃꯔꯣꯏ꯫ ꯑꯩ ꯍꯤ ꯇꯣꯡꯅꯤꯡꯗ꯭ꯔꯦ꯫ ꯑꯩ ꯉꯝꯃꯔꯣꯏ꯫ ꯑꯩ ꯉꯝꯃꯣꯏ꯫" ꯑꯁꯤ ꯍꯥꯏꯔꯒ ꯁꯅꯥꯊꯣꯏꯗꯣ ꯐꯤꯗꯤꯡ ꯐꯤꯗꯤꯡ ꯆꯣꯡꯗꯨꯅ ꯀꯞꯄꯤ꯫ ꯃꯍꯥꯛꯀꯤ ꯃꯇꯧꯗꯣ ꯑꯁꯨꯝ ꯌꯦꯡꯂꯝꯃꯤ꯫ ꯉꯥꯏꯍꯥꯛ ꯂꯩꯔ ꯃꯇꯨꯡꯗ, "ꯁꯅꯥꯊꯣꯏ, ꯅꯦꯅꯦ, ꯅꯦꯅꯦ ꯋꯥ ꯍꯥꯏꯒꯦꯁꯦ꯫ ꯍꯤꯁꯤꯗ ꯀꯥꯈꯠꯂꯣ, ꯊꯦꯡꯈ꯭ꯔꯅꯤ, ꯆꯠꯂꯁꯤ꯫ ꯑꯇꯣꯟꯗꯣ ꯀꯞꯂꯝꯃꯅꯤꯌꯦ꯫" "ꯇꯜꯂꯦ ꯅꯦꯅꯦ, ꯈꯣꯡꯅ ꯆꯠꯂꯁꯤ꯫ ꯑꯩ ꯍꯤ ꯇꯣꯡꯅꯤꯡꯗ꯭ꯔꯦꯕ, ꯈꯣꯡꯅ ꯆꯠꯂꯁꯤ꯫ ꯁꯦ ꯅꯦꯅꯦ, ꯆꯠꯁꯦꯕ꯫" ꯁꯅꯥꯊꯣꯏꯍꯤꯗꯨ ꯇꯣꯡꯉꯨ ꯌꯥꯔꯣꯏ ꯍꯥꯏꯕ ꯈꯪꯂꯦ꯫ ꯉꯥꯏꯍꯥꯛ ꯋꯥꯈꯜ ꯇꯧꯔꯝꯃꯤ꯫ ꯃꯤꯁꯨꯝ ꯂꯥꯏꯋꯥ ꯍꯩꯕꯤ ꯊꯋꯥꯏ ꯀꯌꯥꯕꯨ ꯁꯨꯝ ꯁꯨꯝꯗꯨꯅ ꯄꯨꯔꯤꯕꯤ ꯈꯝꯅꯨꯡ ꯂꯥꯏꯔꯦꯝꯕꯤ ꯏꯃꯥꯗꯣ ꯁꯅꯥꯊꯣꯏꯕꯨ ꯊꯦꯝꯕ ꯍꯧꯔꯛꯂꯝꯃꯤ꯫ "ꯈꯣꯡꯅ ꯆꯠꯄ ꯌꯥꯔꯣꯏꯌꯦ ꯊꯣꯏꯕꯤ, ꯅꯪꯅ ꯂꯩꯔꯝꯃꯤꯕ ꯃꯐꯝꯁꯦ ꯌꯥꯝꯅ ꯂꯥꯞꯄꯦ꯫ ꯈꯣꯡꯅ ꯆꯠꯂꯕꯁꯨꯅꯦ ꯇꯨꯔꯦꯜꯁꯤꯗꯤ ꯂꯥꯟꯗꯕ ꯌꯥꯔꯣꯏꯌꯦ꯫ ꯇꯨꯔꯦꯜꯁꯤ ꯂꯥꯟꯊꯣꯛꯑꯒꯅꯦ ꯑꯃꯨꯛꯁꯨ ꯈꯣꯡꯅ ꯆꯠꯀꯗꯧꯔꯤꯕꯅꯤ꯫ ꯑꯗꯨꯅꯅꯦ ꯅꯨꯃꯤꯠ ꯇꯥꯗ꯭ꯔꯤꯉꯩꯗ ꯌꯨꯝ ꯌꯧꯅꯕ ꯆꯠꯍꯧꯔꯁꯤ꯫ ꯅꯦꯅꯦꯒꯤ ꯊꯣꯏꯕꯤꯗꯤ ꯃꯔꯝ ꯃꯣꯛꯄꯅꯤ꯫ ꯀꯥꯈꯠꯂꯣꯁꯦ, ꯆꯠꯂꯁꯤ꯫ ꯅꯨꯃꯤꯠ ꯇꯥꯔꯒꯗꯤꯅꯦ ꯀꯤꯖꯗ꯭ꯔꯣ ꯅꯪꯕꯣ?" ꯑꯁꯨꯝꯅ ꯁꯅꯥꯊꯣꯏꯕꯨ ꯊꯦꯝꯕꯤꯔꯤ꯫ "ꯅꯦꯅꯦ ꯌꯥꯎꯔꯤꯁꯤꯗꯤ, ꯅꯦꯅꯦꯁꯨ ꯇꯣꯡꯒꯗꯧꯔꯤꯅꯤ꯫ ꯅꯪ ꯅꯊꯟꯗ ꯇꯣꯡꯗꯣꯏꯁꯨ ꯅꯠꯇꯦ꯫" "ꯑꯗꯨ ꯑꯣꯏꯔꯁꯨ ꯃꯤ ꯑꯩ ꯀꯤꯖꯩ ꯍꯥꯏꯔꯒ꯫" "ꯁꯦ ꯁꯦ, ꯅꯊꯟꯇ ꯍꯤꯁꯤꯗꯅꯦ ꯐꯝꯍꯜꯂꯣꯏꯁꯦ꯫ ꯅꯦꯅꯦꯅ ꯄꯝꯗꯣꯏꯅꯤ, ꯀꯤꯒꯅꯣꯕ꯫ ꯀꯩꯁꯨ ꯇꯧꯔꯣꯏ ꯍꯥꯏꯕ꯫ ꯁꯦ, ꯍꯤꯁꯤꯗꯤ ꯌꯥꯝ ꯐꯖꯩꯅꯦ꯫ ꯇꯨ, ꯌꯦꯡꯉꯨꯅꯦ, ꯌꯦꯡꯉꯨꯅꯦ, ꯐꯖꯗ꯭ꯔꯥ ꯌꯦꯡꯉꯨꯅꯦ꯫" ꯅꯋꯥ ꯑꯣꯏꯕꯤ ꯊꯣꯏꯕꯤ ꯊꯋꯥꯏ ꯃꯆꯥꯗꯣ ꯃꯕꯨꯛ ꯄꯦꯊꯔꯛꯂꯦ꯫ ꯁꯨꯝꯈ꯭ꯔꯦ ꯃꯤꯁꯨꯝ ꯍꯩꯕꯤꯗꯨꯅ ꯖꯥꯠ ꯖꯥꯠ ꯍꯥꯏꯖꯤꯟꯗꯨꯅ꯫ ꯁꯅꯥꯊꯣꯏꯁꯨ ꯇꯨꯃꯤꯟꯅ ꯈꯜꯂꯤ꯫ "ꯑꯁꯨꯛ ꯀꯤꯖꯕ ꯍꯤꯁꯤꯕꯨ ꯐꯖꯩ ꯀꯥꯏꯅ ꯑꯩꯈꯣꯏ ꯅꯦꯅꯦꯁꯤꯗꯤꯕ꯫ ꯏꯁ, ꯉꯁꯥꯏꯒꯤꯗꯨꯗꯤ ꯀꯤꯖꯩꯍꯦ꯫ ꯃꯌꯥꯒ ꯂꯥꯎꯅ ꯀꯥꯊꯣꯛꯑꯗꯅ, ꯃꯔꯥꯡ ꯃꯔꯥꯡꯒ ꯂꯥꯡꯉꯗꯅ꯫ ꯑꯗꯨ ꯑꯣꯏꯔꯁꯨ ꯑꯩ ꯌꯦꯡꯉꯒꯦ꯫" ꯑꯁꯤ ꯈꯟꯗꯨꯅ ꯁꯅꯥꯊꯣꯏ ꯃꯃꯥꯏꯗꯨ ꯇꯞꯅ ꯂꯩꯊꯣꯛꯇꯨꯅ ꯍꯤꯗꯨꯗ ꯀꯤꯅ ꯌꯦꯡꯂꯤ꯫ ꯑꯗꯨꯕꯨ ꯁꯅꯥꯊꯣꯏꯗꯨ ꯊꯥꯖꯗꯅ ꯅꯣꯛꯐꯦꯠ ꯇꯧꯔꯛꯏ꯫ ꯑꯗꯨꯒ ꯌꯥꯝ ꯍꯔꯥꯎꯅ ꯍꯥꯏꯔꯛꯏ, "ꯅꯦꯅꯦ, ꯍꯤꯁꯤꯗꯤ ꯌꯥꯝ ꯐꯖꯩꯌꯦ꯫ ꯑꯩ ꯇꯣꯡꯅꯤꯡꯉꯦ, ꯆꯠꯂꯁꯤ ꯂꯥꯛꯑꯣ꯫" ꯃꯗꯨ ꯎꯕꯗ ꯄꯨꯔꯅꯤꯃꯥꯅ ꯍꯪꯂꯛꯏ, "ꯀꯤꯔꯤꯕ꯭ꯔꯣ?" "ꯀꯤꯗ꯭ꯔꯦ ꯅꯦꯅꯦ, ꯑꯩꯗꯤ ꯀꯤꯕꯤꯗꯦꯅ꯫" "ꯑꯗꯨꯅꯦ, ꯑꯗꯨꯅꯦ, ꯑꯗꯨꯗꯤ ꯆꯠꯂꯁꯤꯔꯥ?" "ꯍꯣꯏ꯫" ꯑꯁꯨꯝꯅ ꯁꯅꯥꯊꯣꯏꯅ ꯃꯥꯡ ꯊꯥꯗꯨꯅ ꯃꯈꯣꯏꯅꯤ ꯍꯤꯗꯨꯒꯤ ꯃꯅꯥꯛ ꯇꯝꯅ ꯇꯣꯔꯕꯥꯟꯗꯨꯗ ꯇꯞꯅ ꯇꯞꯅ ꯀꯨꯝꯊꯃꯤꯟꯅꯔꯛꯂꯤ꯫ ꯑꯁꯨꯝ ꯇꯞꯅ ꯀꯨꯝꯂꯛꯄꯅ ꯑꯅꯤꯗꯨ ꯍꯤꯗꯨꯒꯤ ꯃꯅꯥꯛ ꯌꯧꯔꯛꯂꯤ꯫ ꯍꯤ ꯂꯥꯟꯕꯤ ꯏꯃꯥꯗꯨꯅ ꯈꯝꯅꯨꯡ ꯂꯥꯏꯔꯦꯝꯕꯤꯗꯨ ꯇꯨꯃꯤꯟ ꯏꯪꯒꯤꯠ ꯇꯧꯔꯛꯂꯝꯃꯤ, "ꯍꯤꯗ ꯀꯥꯈꯠꯂꯣ, ꯃꯇꯝ ꯍꯦꯟꯈꯤꯗꯧꯔꯦ" ꯍꯥꯏꯅ꯫ ꯍꯤ ꯂꯥꯟꯕꯤꯗꯨꯅ ꯏꯪꯒꯤꯠ ꯇꯧꯔꯛꯄꯗꯨ ꯎꯕꯗ ꯈꯝꯅꯨꯡ ꯂꯥꯏꯔꯦꯝꯕꯤꯅ ꯍꯥꯏꯔꯛꯑꯝꯃꯤ, "ꯅꯦꯅꯦꯒꯤ ꯊꯣꯏ, ꯍꯤꯁꯤꯗ ꯀꯥꯈꯠꯂꯁꯤꯀꯣ꯫" "ꯍꯣꯏ ꯅꯦꯅꯦ, ꯀꯥꯈꯠꯂꯁꯤ꯫" ꯁꯅꯥꯊꯣꯏꯗꯤ ꯍꯔꯥꯎ ꯍꯔꯥꯎꯅ ꯃꯈꯨꯠ ꯃꯆꯥꯗꯨꯅ ꯍꯤꯗꯨ ꯂꯥꯝꯂꯒ ꯀꯥꯒꯦ ꯇꯧꯔꯤ꯫ "ꯅꯦꯅꯦ, ꯑꯩ ꯍꯥꯟꯅ ꯀꯥꯔꯣ ꯍꯥꯏꯔꯤꯔꯣ?" "ꯍꯣꯏꯅꯦ, ꯍꯣꯏꯅꯦ, ꯀꯥꯔꯣꯅꯦ꯫" ꯁꯅꯥꯊꯣꯏ ꯁꯠ ꯀꯥꯈꯠꯀꯦ ꯇꯧꯏ, ꯑꯗꯨꯕꯨ ꯍꯤꯗꯣ ꯑꯃꯨꯛ ꯂꯥꯝꯕ ꯐꯪꯗ꯭ꯔꯦ꯫ ꯁꯅꯥꯊꯣꯏꯗꯣ ꯁꯥꯎꯅꯤꯡꯉꯛꯑ ꯃꯥꯜꯂꯦ꯫ "ꯅꯦꯅꯦ, ꯍꯤꯁꯤ ꯂꯥꯝꯕ ꯐꯪꯗꯤꯌꯦ, ꯄꯥꯏꯒꯦ ꯌꯥꯗꯤꯌꯦ, ꯄꯥꯏꯍꯟꯗꯤꯌꯦ꯫ ꯍꯤꯁꯤ ꯃꯕꯨꯛ ꯐꯠꯇꯦ꯫ ꯅꯦꯅꯦ, ꯑꯩꯅ ꯉꯁꯥꯏ ꯐꯖꯩ ꯍꯥꯏꯗꯕꯗꯨꯒꯤ ꯁꯥꯎꯔꯤ ꯃꯥꯜꯂꯦ ꯃꯥꯏꯁꯦ꯫" ꯃꯈꯨꯠ ꯃꯆꯥꯗꯨꯅ ꯃꯅꯥꯛꯇ ꯂꯩꯔꯤꯕ ꯍꯤꯗꯣ ꯃꯈꯨꯠ ꯈꯠꯇꯨꯅ ꯀꯧꯔꯤ꯫ "ꯂꯥꯛꯑꯣ, ꯂꯥꯛꯑꯣ, ꯂꯥꯛꯑꯣ ꯍꯥꯏꯕꯅꯦ꯫ ꯑꯩ ꯀꯤꯖꯩꯌꯦꯕ, ꯍꯥꯏꯔꯔꯣꯏꯕ꯫ ꯁꯥꯎꯔꯅꯣꯕ, ꯑꯩ ꯂꯥꯟꯖꯔꯦꯀꯣ꯫ ꯁꯥꯎꯒꯅꯣꯕꯀꯣ꯫ ꯅꯦꯒ ꯑꯩꯈꯣꯏꯕꯥꯅꯤ ꯊꯦꯡꯉꯦ꯫ ꯅꯨꯃꯤꯠ ꯇꯥꯈ꯭ꯔꯅꯤꯌꯦ꯫ ꯑꯇꯣꯟꯁꯨ ꯀꯞꯄꯝꯒꯅꯤ꯫ ꯑꯆꯥꯄꯣꯠꯁꯨ ꯂꯩꯈꯤꯗꯣꯏꯅꯦ꯫ ꯊꯦꯡꯉꯦ꯫ ꯂꯥꯛꯑꯣ ꯍꯥꯏꯔꯒ꯫" ꯍꯤꯗꯣ ꯄꯪꯀꯧꯗ ꯀꯧꯁꯤꯜꯂꯤ꯫ "ꯑꯁ, ꯌꯥꯗꯦ, ꯃꯤꯅ ꯇꯣꯡꯒꯦ ꯍꯥꯏꯔꯒ꯫" ꯁꯅꯥꯊꯣꯏꯅ ꯇꯧꯅꯔꯤꯕ ꯃꯇꯧꯗꯨ ꯎꯔꯒ ꯈꯝꯅꯨꯡ ꯂꯥꯏꯔꯦꯝꯕꯤꯅ ꯇꯨꯃꯤꯟꯅ ꯈꯟꯖꯩ꯫ ꯑꯃꯛꯄ ꯃꯆꯦꯠ ꯑꯃꯠꯇ ꯌꯥꯎꯗ꯭ꯔꯕ ꯊꯋꯥꯏ ꯃꯆꯥ ꯑꯣꯏꯔꯕꯁꯨ, ꯃꯇꯝ ꯈꯔ ꯇꯥꯏꯕꯪ ꯃꯤꯔꯝꯂꯦꯟꯗ ꯈꯣꯡꯗꯥꯔꯨꯕꯅ, ꯆꯥꯍꯩꯗꯕ ꯈꯔ ꯆꯥꯔꯨꯕ, ꯎꯍꯩꯗꯕ ꯈꯔ ꯎꯔꯨꯕꯅ ꯃꯄꯥꯞ ꯈꯔꯗꯤ ꯂꯩꯔꯤꯁꯦ꯫ ꯃꯔꯝ ꯑꯁꯤ ꯂꯩꯕꯅ ꯇꯅꯧꯔꯤꯕꯤ ꯊꯋꯥꯏ ꯑꯁꯤ ꯍꯤꯁꯤ ꯀꯥꯕ ꯉꯝꯗ꯭ꯔꯦꯅꯦꯁꯦ꯫ ꯃꯄꯨ ꯃꯥꯅ ꯄꯤꯔꯛꯄ ꯃꯇꯝꯗꯤ ꯌꯧꯁꯤꯜꯂꯛꯂꯤ꯫ ꯃꯤꯀꯨꯞ ꯑꯃꯇ ꯉꯥꯏꯁꯤꯜꯂꯛꯏ꯫ ꯃꯤꯀꯨꯞꯁꯤꯗ ꯏꯄꯥꯛꯁꯤ ꯂꯥꯟꯊꯣꯛꯍꯟꯗꯕꯗꯤ ꯌꯥꯗꯦ꯫ ꯑꯗꯨꯗꯤ ꯑꯩ ꯀꯔꯤ ꯇꯧꯅꯤ? ꯅꯦꯅꯦꯒꯤ ꯊꯣꯏꯕꯤ꯫ ꯍꯥꯎ ꯅꯦꯅꯦ, ꯅꯪ ꯏꯕꯥꯅꯤꯅ ꯂꯥꯟꯒꯗꯧꯔꯤꯕ ꯇꯨꯔꯦꯜꯁꯤ ꯀꯔꯤ ꯇꯨꯔꯦꯜꯅꯣ ꯈꯪꯂꯕ꯭ꯔꯥ? ꯈꯪꯗꯦ ꯅꯦꯅꯦ꯫ ꯑꯗꯨꯗꯤ ꯅꯦꯅꯦ ꯍꯥꯏꯒꯦ ꯇꯥꯎꯀꯣ꯫ ꯃꯃꯥꯡꯗ ꯎꯔꯤꯕ ꯌꯥꯝꯅ ꯄꯥꯛꯄ ꯇꯨꯔꯦꯜꯁꯦ ꯕꯩꯇꯔꯥꯅꯤ ꯇꯨꯔꯦꯜ ꯍꯥꯏꯕꯗꯨꯅꯤ꯫ ꯕꯩꯇꯔꯥꯅꯤ ꯇꯨꯔꯦꯜ ꯇꯣꯔꯕꯥꯟꯗꯅꯤꯅꯦ ꯏꯕꯥꯅꯤꯅ ꯂꯩꯔꯤꯕꯁꯤ꯫ ꯍꯤꯁꯤꯁꯨꯅꯦ ꯑꯆꯝꯕ ꯍꯤ ꯅꯠꯇꯦ꯫ ꯅꯨꯡꯁꯤꯕꯒꯤ ꯂꯥꯡꯅ ꯍꯤ ꯑꯣꯏꯕꯅꯤ, ꯑꯆꯨꯝꯕꯒꯤ ꯂꯥꯡꯅ ꯅꯧ ꯑꯣꯏꯕꯅꯤ꯫ ꯁꯅꯥꯊꯣꯏꯗꯨ ꯇꯨꯃꯤꯟ ꯇꯥꯔꯤ꯫ ꯑꯃꯨꯛꯁꯨ ꯃꯈꯥ ꯇꯥꯔꯛꯏ꯫ ꯌꯦꯡꯉꯨꯍꯦ, ꯂꯩꯔꯤꯕ ꯃꯐꯝꯁꯦ ꯘꯥꯠ ꯍꯥꯏꯕꯗꯨꯅꯤ꯫ ꯘꯥꯠ ꯑꯁꯤꯒꯤ ꯃꯃꯤꯡꯅꯅꯦ ꯍꯌꯨꯝ ꯁꯤꯗꯕ ꯀꯧꯕꯅꯤ꯫ ꯑꯗꯨꯅꯅꯦ ꯍꯌꯨꯝ ꯁꯤꯗꯕ ꯘꯥꯠ ꯍꯥꯏꯅ ꯑꯍꯨꯝꯂꯛ ꯁꯣꯜꯂꯨ ꯅꯃꯤꯠ ꯎꯏꯁꯤꯜꯂꯒ꯫ ꯁꯅꯥꯊꯣꯏꯅ, "ꯅꯦꯅꯦꯗꯤ ꯌꯥꯝ ꯈꯪꯉꯤꯅ, ꯑꯩ ꯈꯪꯗꯕꯒꯤꯅꯦ꯫ ꯍꯣꯏ ꯁꯣꯟꯒꯦ ꯅꯦꯅꯦ," ꯍꯥꯏꯔꯒ ꯃꯈꯨꯠ ꯃꯆꯥ ꯑꯅꯤꯗꯨ ꯂꯣꯟꯅꯗꯨꯅ ꯌꯥꯝꯅ ꯅꯨꯡꯁꯤꯕ ꯈꯣꯟꯖꯦꯜꯗ ꯑꯍꯨꯝꯂꯛ ꯁꯣꯜꯂꯤ꯫ "ꯍꯌꯨꯝ ꯁꯤꯗꯕ, ꯍꯌꯨꯝ ꯁꯤꯗꯕ, ꯍꯌꯨꯝ ꯁꯤꯗꯕ꯫" ꯄꯨꯔꯅꯤꯃꯥꯅ ꯇꯞꯅ ꯍꯥꯏꯔꯛꯏ, "ꯊꯣꯏ, ꯌꯥꯔꯦ, ꯅꯃꯤꯠꯇꯣ ꯄꯥꯡꯊꯣꯛꯑꯣ꯫ ꯑꯗꯨꯒ ꯍꯤꯁꯤꯗꯅꯦ ꯅꯔꯥꯏꯕꯛ ꯑꯍꯨꯝꯂꯛ ꯀꯠꯂꯒ ꯅꯈꯨꯠꯇꯣ ꯄꯥꯏꯔꯒꯅꯦ ꯇꯞꯅ ꯀꯥꯈꯠꯂꯣ꯫" ꯁꯅꯥꯊꯣꯏꯗꯣ ꯃꯃꯤꯠ ꯃꯆꯥ ꯑꯅꯤꯗꯣ ꯇꯞꯅ ꯄꯥꯡꯊꯣꯔꯛꯏ꯫ ꯑꯗꯨꯒ ꯃꯈꯨꯠ ꯃꯆꯥꯗꯨꯅ ꯇꯞꯅ ꯍꯤꯗꯣ ꯂꯥꯝꯂꯒ ꯄꯥꯏꯈ꯭ꯔꯦ꯫ ꯃꯃꯥꯏꯗꯣ ꯑꯃꯨꯛ ꯑꯣꯟꯁꯤꯜꯂꯒ ꯍꯥꯏꯔꯛꯏ, "ꯐꯤꯁꯦ ꯑꯩꯅ ꯄꯥꯏꯕ ꯌꯥꯔꯦꯅꯤꯅꯦ, ꯑꯩ ꯀꯥꯔꯒꯦ꯫" ꯄꯨꯔꯅꯤꯃꯥꯁꯨ ꯌꯥꯝ ꯅꯨꯡꯁꯤꯅ ꯃꯣꯃꯣꯟ ꯇꯧꯗꯨꯅ ꯍꯥꯏꯔꯛꯏ, "ꯍꯣꯏꯅꯦ, ꯍꯣꯏꯅꯦ, ꯀꯥꯔꯣꯅꯦ꯫" "ꯍꯣꯏ, ꯀꯥꯔꯒꯦ ꯅꯤꯅꯦ꯫ ꯑꯗꯨ ꯅꯤꯅꯦꯗꯤ?" "ꯅꯪ ꯍꯥꯟꯅ ꯀꯥꯔꯣꯅꯦ, ꯑꯉꯥꯡꯅ ꯍꯥꯟꯅ ꯀꯥꯒꯗꯕ ꯅꯠꯇ꯭ꯔꯣ?" "ꯑꯗꯨꯗꯤ ꯅꯤꯅꯦ, ꯑꯩ ꯀꯥꯔꯦꯀꯣ꯫ ꯅꯤꯅꯦꯁꯨ ꯁꯠ ꯁꯠ ꯀꯥꯔꯛꯑꯣ꯫" ꯑꯁꯤ ꯍꯥꯏꯔꯒ ꯃꯈꯣꯡ ꯃꯆꯥ ꯑꯅꯤꯗꯣ ꯐꯟ ꯆꯣꯡꯈꯠꯇꯨꯅ ꯍꯤꯗ ꯀꯥꯈ꯭ꯔꯦ꯫ ꯁꯅꯥꯊꯣꯏꯅ ꯍꯤꯗ ꯀꯥꯈ꯭ꯔꯕꯗ ꯈꯝꯅꯨꯡ ꯂꯥꯏꯔꯦꯝꯕꯤꯅ ꯈꯜꯂꯛꯂꯝꯃꯤ, "ꯍꯧꯖꯤꯛꯇꯤ ꯃꯄꯨ ꯃꯍꯥꯛꯅ ꯑꯩꯒꯤ ꯏꯐꯝꯗ ꯁꯤꯟꯅꯔꯛꯄ ꯊꯋꯥꯏ ꯂꯣꯏꯔꯦꯗꯅ꯫ ꯑꯗꯨꯕꯨ ꯃꯍꯥꯛ ꯌꯥꯝꯅ ꯁꯤꯡꯕ ꯊꯋꯥꯏ ꯃꯆꯥꯅꯤ꯫ ꯑꯗꯨꯅ ꯁꯣꯏꯗꯅ ꯃꯔꯩ ꯇꯧꯔꯛꯈꯤꯅꯤ꯫ ꯑꯗꯨ ꯑꯣꯏꯔꯕꯗꯤ ꯑꯩꯁꯨ ꯇꯧꯕ ꯇꯥꯕꯅꯤ꯫" ꯑꯁꯨꯝꯅ ꯈꯜꯂꯤꯉꯩ ꯁꯅꯥꯊꯣꯏꯅ ꯍꯥꯏꯔꯛꯏ, "ꯀꯥꯈꯠꯂꯛꯑꯣ ꯅꯤꯅꯦ, ꯅꯨꯃꯤꯠ ꯇꯥꯈ꯭ꯔꯅꯤꯌꯦ꯫" ꯁꯅꯥꯊꯣꯏꯒꯤ ꯋꯥꯗꯣ ꯇꯥꯕꯗ ꯄꯨꯔꯅꯤꯃꯥꯗꯣ ꯏꯄꯥ ꯄꯥꯈꯠ ꯁꯥꯟꯅꯔꯒ ꯍꯥꯏꯔꯛꯏ, "ꯅꯤꯅꯦꯒꯤ ꯊꯣꯏ, ꯅꯤꯅꯦꯒꯤ ꯄꯩꯁꯥꯗꯣ ꯌꯥꯎꯔꯝꯗ꯭ꯔꯦ, ꯇꯥꯍꯧꯔꯦ꯫" ꯑꯁꯤ ꯍꯥꯏꯔꯒ ꯃꯐꯤꯗꯣ ꯀꯟꯁꯤꯟꯅꯩ꯫ ꯐꯤ ꯃꯅꯨꯡꯗꯒꯤ ꯁꯅꯥꯊꯣꯏꯅ ꯈꯨꯝꯂꯛꯏ, "ꯀꯔꯤ ꯍꯥꯏꯕ ꯅꯤꯅꯦ? ꯀꯗꯥꯏꯗ ꯇꯥꯍꯧꯔꯤꯅꯣ?" "ꯑꯩ ꯉꯁꯥꯏ ꯂꯥꯛꯄ ꯂꯝꯕꯤꯗꯨꯗ ꯁꯣꯏꯗꯅ ꯇꯥꯔꯝꯃꯅꯤ꯫ ꯅꯤꯅꯦ ꯄꯩꯁꯥꯗꯣ ꯑꯃꯨꯛꯇ ꯊꯤꯔꯨꯈꯤꯒꯦ꯫ ꯅꯪ ꯍꯥꯟꯅ ꯂꯥꯟꯊꯣꯛꯑꯝꯃꯨꯀꯣ꯫" ꯑꯁꯤ ꯍꯥꯏꯔꯒ ꯃꯃꯥꯏꯗꯣ ꯁꯠ ꯂꯩꯊꯣꯛꯑꯒ ꯆꯠꯀꯦ ꯇꯧꯏ꯫ ꯑꯗꯨꯕꯨ ꯅꯪꯍꯧꯗꯦ꯫ "ꯑꯩꯁꯨ ꯂꯥꯛꯀꯦ ꯅꯤꯅꯦ, ꯄꯩꯁꯥꯗꯣ ꯏꯕꯥꯅꯤ ꯊꯤꯃꯤꯟꯅꯔꯨꯁꯦ꯫ ꯑꯩ ꯍꯤꯁꯤꯗꯒꯤ ꯀꯨꯝꯂꯛꯑꯒꯦ ꯅꯤꯅꯦ꯫" "ꯌꯥꯗꯦ, ꯌꯥꯗꯦ, ꯅꯪ ꯍꯤꯗꯒꯤ ꯀꯨꯝꯂꯛꯄ ꯌꯥꯗꯦꯀꯣ꯫ ꯅꯤꯅꯦ ꯊꯤꯔꯨꯔꯒꯦ꯫ ꯍꯤ ꯂꯥꯟꯕꯤ ꯏꯃꯥꯗꯣ ꯁꯣꯏꯗꯅ ꯁꯥꯎꯔꯅꯤ꯫ ꯅꯪ ꯍꯥꯟꯅ ꯍꯤꯗꯣ ꯂꯥꯟꯊꯣꯛꯍꯜꯂꯣ꯫ ꯅꯤꯅꯦꯗꯤ ꯄꯩꯁꯥꯗꯣ ꯍꯥꯟꯅ ꯑꯃꯨꯛꯇ ꯊꯤꯔꯨꯈꯤꯒꯦ, ꯑꯗꯨꯒ ꯑꯩ ꯑꯃꯨꯛ ꯂꯥꯛꯀꯦ ꯀꯣ꯫ ꯑꯩ ꯂꯥꯛꯇ꯭ꯔꯤ ꯐꯥꯎꯕ ꯉꯥꯏꯔꯝꯃꯣ꯫" "ꯇꯜꯂꯤ ꯀꯩꯁꯨ, ꯅꯆꯤꯟ ꯊꯤꯖꯅꯔꯤꯗꯣ, ꯅꯪꯗꯤ ꯀꯩꯁꯨ ꯂꯥꯛꯑꯣꯏꯗꯕꯗ꯫" "ꯂꯥꯛꯀꯅꯤꯌꯦ, ꯅꯤꯅꯦ ꯁꯣꯏꯗꯅ ꯂꯥꯛꯀꯅꯤ꯫ ꯅꯤꯡꯉꯥꯏ ꯇꯧꯔꯨꯅꯣꯕ꯫ ꯁꯦ, ꯅꯤꯅꯦꯒꯤ ꯊꯣꯏꯕꯤ ꯃꯔꯝ ꯃꯣꯛꯄꯅꯤ꯫ ꯅꯤꯅꯦꯅ ꯍꯥꯏꯕ ꯏꯟꯕꯤꯅꯤꯗꯣ꯫ ꯏꯕꯥꯅꯤꯅꯦ ꯍꯣꯔꯦꯟ ꯑꯆꯥꯄꯣꯠ ꯂꯩꯗ꯭ꯔꯗꯤ ꯑꯇꯣꯟꯗꯣ ꯀꯞꯂꯅꯤ꯫ ꯑꯆꯥꯄꯣꯠꯇꯣ ꯄꯩꯁꯥ ꯌꯥꯎꯗꯅ ꯀꯃꯥꯏꯅ ꯂꯩꯅꯤ? ꯅꯤꯅꯦ ꯊꯤꯔꯨꯈꯤꯒꯦꯕꯀꯣ꯫ ꯃꯤꯅ ꯁꯣꯏꯗꯅ ꯈꯨꯟꯈ꯭ꯔꯅꯤ꯫ ꯅꯪ ꯆꯠꯂꯝꯃꯣꯀꯣ꯫" "ꯅꯤꯅꯦ, ꯁꯣꯏꯗꯅ ꯂꯥꯛꯀꯗ꯭ꯔꯥ?" "ꯂꯥꯛꯀꯅꯤꯌꯦ꯫" "ꯑꯗꯨꯗꯤ ꯄ꯭ꯔꯣꯃꯤꯁ ꯇꯧ꯫" "ꯄ꯭ꯔꯣꯃꯤꯁ꯫" "ꯑꯗꯣ ꯑꯩ ꯀꯗꯥꯏꯗ ꯂꯩꯔꯝꯃꯣ ꯍꯥꯏꯔꯤꯅꯣ?" "ꯑꯁꯣꯝ ꯋꯥꯡꯃꯗ꯫" "ꯑꯗꯨꯗꯤ ꯍꯤ ꯍꯣꯟꯕꯤꯗ ꯑꯩꯅ ꯀꯔꯤ ꯀꯧꯗꯣꯏꯅꯣ?" "ꯏꯃꯥꯅꯦ, ꯏꯃꯥ ꯀꯧ꯫ ꯃꯐꯝꯁꯤꯗ ꯂꯥꯛꯄ ꯈꯨꯗꯤꯡꯃꯛꯅꯦ ꯃꯥꯅ ꯂꯥꯟꯊꯣꯛꯄꯤꯔꯤꯕꯅꯤ꯫ ꯄꯨꯝꯅꯃꯛꯀꯤ ꯏꯃꯥꯅꯤ꯫ ꯏꯃꯥ ꯀꯧꯀꯣ ꯏꯕꯦꯝꯃ꯫" "ꯇꯜꯂꯤ, ꯃꯃꯥ ꯀꯧꯅꯤ꯫" "ꯍꯣꯏꯅꯦ, ꯍꯣꯏꯅꯦ, ꯅꯪꯅ ꯀꯧꯅꯤꯡꯕꯗꯣ ꯀꯧꯔꯨꯅꯦ꯫" "ꯑꯗꯨꯗꯤ ꯅꯤꯅꯦ, ꯑꯩ ꯍꯤ ꯍꯣꯟꯕꯤꯒꯤ ꯃꯃꯥꯒ ꯆꯠꯂꯝꯃꯒꯦꯀꯣ꯫ ꯅꯪ ꯊꯨꯅ ꯂꯥꯛꯎꯀꯣ꯫" "ꯍꯣꯏ, ꯍꯣꯏ, ꯆꯠꯂꯣ, ꯆꯠꯂꯣ꯫ ꯅꯦꯅꯦ ꯁꯣꯏꯗꯅ ꯂꯥꯛꯀꯅꯤꯌꯦ꯫ ꯅꯦꯅꯦꯕꯨ ꯉꯥꯏꯔꯝꯃꯨꯀꯣ꯫" "ꯉꯥꯏꯔꯝꯒꯦ ꯅꯦꯅꯦ꯫" ꯑꯁꯨꯝꯅ ꯈꯝꯅꯨꯡ ꯏꯃꯥꯗꯣ ꯁꯅꯥꯊꯣꯏꯒꯤ ꯅꯤꯡꯉꯥꯏꯗꯒꯤ ꯎꯆꯤꯟ ꯂꯥꯟꯆꯤꯟꯅ ꯂꯥꯟꯊꯣꯛꯍꯧꯔꯦ꯫ ꯂꯥꯏꯒꯤ ꯂꯩꯕꯥꯛ ꯂꯥꯏꯔꯩꯄꯥꯛꯅꯤ꯫ ꯑꯆꯨꯝꯕꯇꯅ ꯂꯥꯡꯒꯣꯏ ꯆꯟꯕ ꯃꯐꯝꯅꯤ꯫ ꯈꯝꯅꯨꯡ ꯏꯃꯥ ꯃꯍꯥꯛꯇꯤ ꯑꯆꯨꯝꯕꯒꯤ ꯃꯐꯝꯗꯨꯗ ꯅꯣꯡꯃꯇ ꯑꯆꯨꯝꯕ ꯍꯥꯏꯕꯗꯣ ꯉꯥꯡꯗ꯭ꯔꯤ꯫ ꯇꯣꯡꯃꯣꯠ ꯎꯠꯄꯥꯠ ꯉꯥꯛꯇꯅꯤ ꯃꯍꯥꯛꯅ ꯇꯧꯔꯤꯕ꯫ ꯑꯗꯨꯅ ꯄꯤꯛꯂꯤꯕ ꯅꯋꯥ ꯑꯗꯨꯒꯤ ꯃꯐꯝꯗꯁꯨ ꯋꯥꯁꯛꯂꯤ ꯃꯍꯥꯛ ꯉꯁꯤꯁꯨ꯫ ꯑꯗꯨꯕꯨ ꯃꯗꯨ ꯃꯍꯥꯛꯀꯤ ꯊꯧꯗꯥꯡꯅꯤ꯫ ꯇꯥꯏꯕꯪ ꯃꯄꯨꯒꯤ ꯁꯤꯟꯊꯥꯅꯤ꯫ ꯃꯄꯨ ꯃꯥꯒꯤ ꯊꯧꯒꯥꯏ ꯇꯧꯔꯤꯕꯅꯤ꯫ ꯃꯁꯤꯟ ꯐꯅ ꯃꯍꯥꯛꯅ ꯅꯨꯡꯇꯤ ꯅꯨꯃꯤꯠ ꯈꯨꯗꯤꯡꯒꯤ ꯇꯥꯏꯕꯪ ꯑꯁꯤꯕ ꯊꯋꯥꯏ ꯀꯌꯥ ꯀꯠꯆꯕ ꯉꯝꯂꯤꯕꯅꯤ ꯃꯄꯨ ꯃꯥꯒꯤ ꯃꯐꯝꯗ ꯍꯩꯔꯥꯡ ꯂꯩꯔꯥꯡ ꯑꯣꯏꯅ꯫ ꯑꯁꯨꯝꯅ ꯈꯪꯅꯩ ꯃꯍꯥꯛꯄꯨ ꯇꯥꯏꯕꯪ ꯄꯥꯟꯕ ꯑꯩꯈꯣꯏꯅ ꯑꯣꯏꯗꯕꯅ ꯑꯋꯣꯏ ꯁꯥ, ꯑꯆꯨꯝꯗꯕꯅ ꯑꯆꯨꯝꯕ ꯁꯥ, ꯈꯝꯅꯨꯡ ꯂꯩꯄꯥꯛꯀꯤ ꯂꯥꯏꯔꯦꯝꯕꯤ ꯈꯝꯅꯨꯡ ꯀꯩꯀꯣꯏ ꯂꯥꯏꯑꯣꯏꯕꯤ ꯍꯥꯏꯅ꯫ ꯑꯁꯨꯝꯅ ꯁꯅꯥꯊꯣꯏꯗꯣ ꯍꯤꯗꯣ ꯇꯣꯡꯍꯜꯂꯕ ꯃꯇꯨꯡ ꯃꯍꯥꯛ ꯃꯐꯝꯗꯨꯗꯒꯤ ꯃꯥꯡꯈ꯭ꯔꯦ꯫ ꯁꯅꯥꯊꯣꯏꯁꯨ ꯃꯥꯒꯤ ꯃꯥꯏꯀꯩ ꯌꯦꯡꯉꯨꯗ꯭ꯔꯦ꯫ ꯑꯗꯨꯕꯨ ꯁꯅꯥꯊꯣꯏꯒꯤ ꯅꯨꯡꯁꯤꯔꯕꯤ ꯊꯋꯥꯏ ꯃꯆꯥꯗꯨꯗꯤ ꯃꯄꯨ ꯃꯥꯒꯤ ꯈꯨꯌꯥꯈꯥꯗ ꯀꯠꯆꯔꯝꯂꯤ꯫ ꯍꯦ ꯇꯥꯏꯕꯪ ꯁꯦꯝꯕꯤꯕ ꯃꯄꯨ ꯏꯕꯨꯡꯉꯣ, ꯃꯄꯨ ꯅꯍꯥꯛꯅ ꯄꯥꯝꯖꯕ ꯑꯁꯦꯡꯕ ꯊꯋꯥꯏ ꯃꯆꯥꯗꯣ ꯑꯁꯤ ꯂꯩꯕꯥꯛꯁꯤꯗ ꯌꯧꯔꯛꯂꯦ ꯉꯁꯤ꯫ ꯍꯩꯔꯥꯡ ꯂꯩꯔꯥꯡ ꯑꯣꯏꯅ ꯂꯠꯅꯕ ꯂꯩꯇꯅ ꯂꯧꯁꯤꯟꯕꯤꯌꯨꯀꯣ꯫ ꯀꯠꯆꯔꯤꯌꯦ ꯈꯨꯌꯥꯈꯥꯗ, ꯈꯨꯕꯥꯡ ꯆꯥꯡꯖꯧ 10 ꯂꯣꯟ, ꯏꯉꯛꯂꯩꯗ ꯅꯣꯟ, ꯈꯝꯅꯨꯡ ꯂꯥꯏꯃꯌꯣꯟꯕꯤ ꯑꯩꯍꯥꯛꯅ꯫ ꯑꯁꯨꯝꯅ ꯑꯁꯨꯝ ꯃꯥꯡꯈ꯭ꯔꯦ ꯃꯍꯥꯛꯇꯣ꯫ ꯁꯅꯥꯊꯣꯏ ꯍꯤ ꯍꯣꯟꯕꯤ ꯑꯗꯨꯗ ꯑꯃꯨꯛ ꯑꯣꯟꯁꯤꯜꯂꯛꯏ꯫ "ꯍꯪꯉꯣꯏ ꯕꯣꯔꯥꯕꯤ ꯃꯃꯥ!" "ꯀꯔꯤ ꯍꯥꯏꯅꯤꯡꯒꯦ ꯏꯆꯥꯕꯣ?" "ꯍꯤꯗꯨ ꯏꯕꯥꯏꯅꯤ ꯍꯣꯟꯃꯤꯟꯅꯁꯤꯔꯥ?" "ꯅꯪꯗꯤ ꯍꯤ ꯍꯣꯟꯕ ꯌꯥꯔꯣꯏꯌꯦ ꯊꯣꯏꯕꯤ꯫" "ꯏꯁ, ꯀꯔꯤꯒꯤ?" "ꯅꯪꯗꯤ ꯑꯉꯥꯡꯅꯤꯅ ꯍꯤ ꯍꯣꯟꯕ ꯍꯩꯔꯣꯏ꯫ ꯑꯗꯨꯒꯅꯦ, ꯍꯤ ꯍꯣꯟꯕ ꯍꯩꯇꯕꯒ ꯄꯨꯟꯅ ꯍꯣꯟꯃꯤꯟꯅꯔꯕꯗꯤꯅꯦ, ꯏꯔꯥꯛꯅꯅꯤ꯫ ꯏꯔꯥꯛꯅꯔꯕꯗꯤ ꯏꯕꯥꯅꯤ ꯄꯨꯟꯅꯅꯦ, ꯏꯁꯤꯡ ꯃꯅꯨꯡꯗ ꯂꯨꯞꯁꯤꯜꯂꯅꯤ꯫ ꯏꯁꯤꯡ ꯃꯅꯨꯡꯗ ꯁꯤꯔꯅꯤ꯫ ꯑꯗꯨ ꯅꯪ ꯀꯤꯖꯗ꯭ꯔꯣ?" "ꯀꯤꯖꯩꯌꯦ꯫" "ꯑꯗꯨꯅꯦ, ꯃꯔꯝ ꯃꯣꯛꯄꯤꯅꯦꯕ ꯏꯆꯥꯗꯤ꯫ ꯍꯤ ꯃꯅꯨꯡꯗꯅꯦ ꯐꯖꯅ ꯐꯝꯃꯣ꯫ ꯃꯃꯥ ꯍꯤ ꯍꯣꯜꯂꯒꯦꯀꯣ꯫" "ꯍꯣꯏ, ꯐꯝꯃꯒꯦ꯫" ꯑꯁꯨꯝꯅ ꯍꯤꯗꯨ ꯁꯅꯥꯊꯣꯏꯕꯨ ꯄꯨꯗꯨꯅ ꯃꯈꯥ ꯄꯥꯡꯅ ꯍꯣꯟꯊꯔꯛꯂꯦ꯫ ꯆꯠꯂꯒꯦꯔꯥ, ꯁꯅꯥꯊꯣꯏ? ꯆꯠꯂꯕ꯭ꯔꯥ ꯅꯍꯥꯛꯄꯣ? ꯊꯥꯗꯣꯛꯂꯒꯦ ꯈꯜꯂꯕ꯭ꯔꯥ ꯅꯪꯒꯤ ꯁꯥꯒꯩ ꯅꯥꯇꯩ, ꯅꯔꯣꯏ ꯅꯅꯥꯎ? ꯅꯨꯡꯉꯥꯏꯖꯔꯅꯤ ꯈꯜꯂꯕ꯭ꯔꯥ ꯅꯪꯅ ꯆꯠꯂꯤꯕ ꯂꯝꯕꯤꯗꯨꯗ? ꯂꯩꯔꯨꯗꯣꯏꯅꯣ ꯀꯅꯥꯒ ꯃꯐꯝꯗꯨꯗ? ꯅꯪꯕꯨ ꯍꯜꯂꯛꯈꯣꯅꯦ, ꯅꯪꯕꯨ ꯆꯠꯈꯤꯒꯅꯨ꯫ ꯅꯍꯥꯛꯄꯨ, ꯅꯪꯒ ꯀꯥꯏꯅ ꯃꯩꯆꯥꯛꯅ ꯄꯟꯊꯧ ꯑꯣꯏꯕ ꯃꯍꯥꯛꯇꯣ ꯅꯨꯡꯁꯤꯗ꯭ꯔꯕ ꯅꯪꯕꯨ? ꯃꯈꯣꯏ ꯄꯨꯝꯅꯃꯛꯄꯨ ꯀꯧꯔꯤꯌꯦ ꯅꯪꯕꯨ꯫ ꯃꯈꯣꯏꯅꯗꯤ ꯄꯄꯥꯒꯤ ꯊꯣꯏ, ꯃꯥꯃꯣꯒꯤ ꯊꯣꯏ, ꯅꯦꯅꯦꯒꯤ ꯊꯣꯏ, ꯆꯤꯆꯦꯒꯤ ꯊꯣꯏ ꯍꯥꯏꯗꯅ ꯁꯅꯥꯊꯣꯏ, ꯁꯅꯥꯊꯣꯏ ꯍꯥꯏꯅ ꯃꯤꯀꯨꯞ ꯀꯥꯡꯗ ꯀꯧꯖꯔꯤ꯫ ꯇꯥꯗ꯭ꯔꯕ꯭ꯔꯥ ꯅꯍꯥꯛꯄꯨ? ꯆꯠꯂꯣꯀꯣ ꯍꯦ ꯅꯨꯡꯁꯤꯔꯕꯤ꯫ ꯌꯧꯔꯣ ꯑꯋꯥ ꯑꯅꯥ ꯂꯩꯇ ꯃꯐꯝꯗꯨꯗ꯫ ꯄꯥꯜꯂꯨꯔꯣ ꯅꯨꯡꯉꯥꯏ ꯌꯥꯏꯐꯅ꯫ ꯁꯥꯟꯅꯔꯨꯔꯣ ꯅꯅꯤꯡꯇꯝꯅ ꯆꯦꯟ ꯆꯣꯡꯗꯨꯅ ꯑꯋꯥ ꯑꯅꯥ ꯂꯩꯇ꯭ꯔꯕ ꯑꯁꯤ ꯂꯩꯕꯥꯛꯀꯤ ꯂꯩꯔꯩꯄꯥꯛꯇꯨꯗ꯫ ꯁꯅꯥꯊꯣꯏꯗꯣ ꯍꯤ ꯑꯗꯣ ꯌꯥꯝꯅ ꯅꯨꯡꯉꯥꯏꯅ ꯇꯣꯡꯂꯤ꯫ ꯃꯈꯨꯠ ꯃꯆꯥꯗꯨꯅ ꯏꯁꯤꯡꯗꯣ ꯂꯥꯝ ꯂꯥꯝꯗꯨꯅ ꯆꯥꯏ ꯆꯥꯏꯗꯨꯅ ꯁꯥꯟꯅꯔꯤ꯫ ꯍꯤ ꯃꯅꯨꯡꯗ ꯑꯃꯨꯛ ꯆꯦꯟ ꯑꯃꯨꯛ ꯐꯝ ꯇꯧꯗꯨꯅ ꯀꯣꯏꯔꯥꯡ ꯂꯥꯡꯂꯤ꯫ ꯑꯣꯟꯊꯣꯛꯄ ꯑꯉꯥꯡ ꯍꯥꯏꯕꯗꯨꯅꯤ꯫ ꯃꯥꯒꯤ ꯃꯇꯧꯗꯨꯗ ꯍꯤ ꯍꯣꯟꯕꯤꯗꯨꯅ ꯍꯥꯏꯔꯤ, "ꯏꯕꯦꯝꯃ, ꯑꯉꯥꯡ ꯃꯆꯥ꯫" "ꯀꯔꯤꯅꯣ ꯍꯪꯉꯣꯏ ꯕꯣꯔꯥꯕꯤ ꯃꯃꯥ?" "ꯆꯦꯟꯒꯅꯣ, ꯅꯀꯣꯛ ꯉꯥꯎꯅꯤꯌꯦ꯫ ꯇꯨꯃꯤꯟꯅ ꯐꯝꯃꯣ꯫" ꯃꯗꯨ ꯇꯥꯕꯗ ꯁꯅꯥꯊꯣꯏ ꯑꯃꯨꯛ ꯆꯦꯟꯁꯤꯜꯂꯛꯏ, ꯑꯗꯨꯒ ꯍꯤ ꯍꯣꯟꯕꯤ ꯑꯗꯨꯒꯤ ꯊꯥ ꯊꯥ ꯂꯥꯎꯕ ꯍꯨꯃꯥꯏ ꯃꯥꯟꯕ ꯃꯅꯥ ꯑꯅꯤꯗꯨ ꯃꯈꯨꯠ ꯃꯆꯥ ꯑꯅꯤꯗꯨꯅ ꯇꯨꯡꯂꯣꯝꯗꯒꯤ ꯂꯥꯝꯂꯒ ꯄꯥꯏꯗꯨꯅ ꯁꯥꯟꯅꯩ꯫ "ꯉꯥꯎꯔꯨꯏꯌꯦ, ꯑꯩꯗꯤ ꯀꯣꯛ ꯉꯥꯎꯕ ꯍꯩꯇꯦ꯫" "ꯍꯣꯏ, ꯍꯣꯏ, ꯅꯪꯅ ꯉꯝꯖꯔꯣ꯫ ꯑꯗꯣ ꯅꯪꯕꯨ ꯏꯁꯤꯡꯒꯤ ꯏꯊꯛꯅ ꯋꯥꯡꯅ ꯌꯥꯡꯅ ꯀꯥꯔꯛꯂꯤꯕꯁꯦ ꯀꯤꯖꯗ꯭ꯔꯣ?" "ꯀꯤꯖꯗꯤꯌꯦ꯫ ꯏꯕꯥꯅꯤꯅ ꯂꯥꯛꯄ ꯎꯕꯗ ꯑꯄꯥꯛꯄ ꯏꯁꯤꯡ ꯃꯌꯥꯝꯁꯦ ꯍꯔꯥꯎꯕꯅ ꯆꯣꯡꯈꯠ ꯆꯣꯡꯈꯠꯇꯅ ꯁꯥꯟꯅꯔꯤꯅꯦ ꯃꯈꯣꯏꯅ ꯇꯧꯔꯤꯁꯦ꯫" ꯑꯣꯟꯊꯣꯛꯄꯅꯤꯗ, ꯀꯔꯤ ꯊꯋꯥꯏꯅꯣ ꯃꯁꯤꯕꯣ? ꯕꯩꯇꯔꯥꯅꯤ ꯇꯣꯔꯕꯥꯟꯁꯤꯗ ꯑꯁꯤꯒꯨꯝꯕ ꯊꯋꯥꯏ ꯑꯃꯠꯇ ꯎꯈꯤꯗ꯭ꯔꯤꯅꯦ ꯑꯩꯕꯣ꯫ ꯃꯆꯤꯟꯁꯤꯅ ꯀꯜꯂꯤꯕ, ꯁꯤꯡꯕꯅꯁꯨ ꯃꯍꯥꯅꯤ꯫ ꯑꯩꯅ ꯉꯥꯡꯉꯤꯈꯩꯁꯨ ꯈꯨꯝꯃꯤ, ꯅꯨꯡꯁꯤꯕꯅꯁꯨ ꯂꯣꯏꯔꯦ ꯇꯧꯔꯤꯁꯦ꯫ ꯃꯃꯥ ꯃꯄꯥꯅ ꯂꯨꯅ ꯊꯝꯖꯕ ꯑꯉꯥꯡ ꯃꯆꯥꯁꯤꯕꯨ ꯃꯃꯥꯗꯒꯤ ꯁꯦꯠꯂꯒ ꯃꯨꯟꯗꯨꯅ ꯍꯦꯛ ꯄꯨꯕꯤꯔꯛꯏꯗꯣ꯫ ꯄꯤꯖ ꯅꯧꯖꯕ ꯐꯪꯖꯔꯔꯣꯏꯗꯣ ꯑꯉꯥꯡ ꯃꯆꯥ ꯃꯥꯅ꯫ ꯁꯤꯔꯕꯅꯤ ꯍꯥꯏꯗꯨꯅ ꯕꯩꯇꯔꯥꯅꯤ ꯇꯨꯔꯦꯜꯁꯦ ꯂꯥꯜꯂꯤ꯫ ꯁꯤ ꯑꯣꯟꯊꯣꯛꯅ ꯅꯨꯡꯉꯥꯏꯈꯤꯗ꯭ꯔꯦꯗ ꯑꯩꯗꯤ꯫ ꯍꯦ ꯇꯥꯏꯕꯪ ꯃꯄꯨ, ꯄꯤꯛꯂꯤꯕ ꯅꯆꯥꯁꯤꯗ ꯀꯔꯤ ꯆꯥꯡꯌꯦꯡꯅꯣ ꯅꯍꯥꯛꯅ ꯇꯧꯕꯤꯔꯤꯕ? ꯍꯦ ꯃꯄꯨ, ꯑꯁꯤꯒꯨꯝꯕ ꯊꯋꯥꯏ ꯃꯆꯥ ꯀꯌꯥꯕꯨ ꯅꯥꯟꯊꯣꯛꯆꯒꯗꯕ ꯏꯄꯥꯛꯁꯤꯗ ꯅꯅꯥꯏ ꯑꯩ ꯄꯥꯝꯖꯗ꯭ꯔꯦ꯫ ꯑꯁꯤꯕ ꯊꯋꯥꯏ ꯂꯥꯟꯖꯅꯤꯡꯗ꯭ꯔꯦ ꯏꯄꯥꯛꯁꯦ꯫ ꯅꯅꯥꯏ ꯊꯋꯥꯏ ꯃꯆꯥꯁꯦ ꯎꯕꯗ ꯅꯨꯡꯒꯨꯝ ꯀꯜꯂꯒꯦ ꯈꯟꯅ ꯈꯟꯈ꯭ꯔꯕ ꯊꯃꯣꯏꯁꯦ ꯃꯆꯦꯠ ꯇꯥꯅ ꯀꯥꯏꯔꯦ꯫ ꯁꯤꯕ ꯍꯧꯅꯩ ꯇꯥꯏꯕꯪ ꯃꯄꯣꯛ ꯑꯣꯏꯔꯨꯕ ꯈꯨꯗꯤꯡꯃꯛ, ꯑꯗꯨꯕꯨ ꯑꯁꯨꯛ ꯅꯧꯅ ꯄꯨꯟꯁꯤ ꯄꯤꯈꯝꯅꯕꯗꯤ ꯄꯦꯟꯖꯗ꯭ꯔꯦ ꯅꯅꯥꯏ ꯑꯩꯍꯥꯛ꯫ ꯑꯁꯨꯝꯅ ꯊꯃꯣꯏꯅꯨꯡꯗ ꯇꯨꯃꯤꯟꯅ ꯈꯜꯂꯤ ꯍꯤ ꯍꯣꯟꯕꯤ ꯏꯃꯥꯗꯣ꯫ ꯑꯔꯥꯎꯕ ꯃꯃꯤꯠ ꯑꯅꯤꯗꯨꯁꯨ ꯄꯤꯔꯥꯡꯇꯅ ꯊꯨꯝꯍꯜꯂꯤ꯫ ꯑꯁꯨꯝꯅ ꯅꯨꯡꯁꯤꯔꯕꯤ ꯊꯋꯥꯏ ꯃꯆꯥꯗꯣ ꯄꯨꯗꯨꯅ ꯍꯤ ꯑꯗꯨ ꯍꯣꯜꯂꯛꯂꯤ꯫ ꯑꯗꯨꯕꯨ ꯁꯅꯥꯊꯣꯏꯅ ꯇꯨꯡꯗꯒꯤ ꯈꯪꯍꯪ ꯍꯪꯂꯛꯏ, "ꯀꯌꯥꯝ ꯋꯥꯠꯂꯤꯒꯦ ꯌꯧꯗꯧꯕ?" "ꯌꯧꯗꯧꯔꯦ, ꯌꯧꯗꯧꯔꯦ, ꯁꯣꯏꯗꯅ ꯌꯧꯔꯅꯤꯌꯦ꯫" "ꯑꯗꯣ ꯑꯩ ꯊꯅꯝꯂꯒ ꯅꯤꯅꯦꯗꯣ ꯑꯃꯨꯛ ꯂꯧꯕ ꯆꯠꯇꯣꯏꯔꯣ?" "ꯆꯠꯇꯧꯔꯤꯅꯦ, ꯅꯪꯒꯤ ꯅꯤꯅꯦꯗꯣ ꯂꯧꯕ꯫" "ꯑꯦ, ꯑꯩꯗꯤ ꯀꯗꯥꯏꯗ ꯂꯩꯍꯧꯗꯣꯏꯕ?" "ꯑꯗꯨꯕꯨꯔꯣ, ꯏꯃꯥꯅꯅꯦ ꯅꯪꯁꯦ ꯌꯧꯔꯒꯅꯦ ꯃꯐꯝ ꯆꯥꯅ ꯊꯅꯝꯒꯅꯤ, ꯌꯥꯔꯕ꯭ꯔꯥ? ꯅꯪꯗꯤ ꯑꯩꯒꯤ ꯍꯤ ꯍꯣꯟꯕꯤ ꯃꯃꯥꯅꯦ, ꯃꯃꯥ ꯍꯥꯏꯌꯣ꯫" "ꯍꯣꯏ, ꯍꯣꯏ, ꯍꯥꯏꯒꯦ, ꯍꯥꯏꯒꯦ꯫" "ꯍꯪꯉꯣꯏ ꯕꯣꯔꯥꯕꯤ ꯃꯃꯥ꯫" "ꯍꯥꯎ꯫" "ꯅꯪꯒꯤꯁꯨ ꯅꯆꯥ ꯂꯩꯖꯕ꯭ꯔꯥ ꯑꯩꯒꯨꯝꯕ?" "ꯂꯩꯌꯦ, ꯂꯩꯌꯦ, ꯑꯩꯒꯤꯁꯨ ꯅꯪꯒꯨꯝꯕ ꯏꯆꯥ ꯂꯩꯌꯦ꯫" "ꯑꯩꯗꯧꯅ ꯆꯥꯎꯕ꯭ꯔꯣ?" "ꯆꯥꯎꯔꯦ꯫" "ꯃꯁꯛ ꯐꯖꯕ꯭ꯔꯥ?" "ꯐꯖꯩ꯫" "ꯍꯪꯉꯣꯏ ꯕꯣꯔꯥꯕꯤ ꯃꯃꯥ꯫" "ꯍꯥꯎꯅꯦ꯫" "ꯑꯩ ꯅꯨꯡꯁꯤꯕ꯭ꯔꯥ?" "ꯅꯨꯡꯁꯤꯌꯦ, ꯅꯨꯡꯁꯤꯌꯦ꯫ ꯃꯃꯥꯅ ꯅꯪꯕꯨꯅꯦ ꯌꯥꯝ ꯅꯨꯡꯁꯤ꯫" "ꯍꯪꯉꯣꯏ ꯃꯃꯥ, ꯅꯪꯒꯤ ꯅꯆꯥꯗꯣ ꯅꯨꯄꯤꯔꯣ ꯅꯨꯄꯥꯔꯣ?" "ꯅꯨꯄꯤꯅꯦ, ꯅꯪꯒꯨꯝꯕ ꯏꯆꯥ ꯅꯨꯄꯤꯅꯤ꯫" "ꯑꯁ, ꯑꯗꯨꯗꯤ ꯃꯥꯁꯨ ꯑꯩꯗꯧꯅ ꯍꯤ ꯇꯣꯡꯕ꯭ꯔꯥ?" ꯑꯁꯨꯝꯅ ꯄꯪꯍꯪꯗ ꯍꯪꯖꯜꯂꯛꯄꯗꯨꯗ ꯍꯟꯗꯛꯇꯤ ꯍꯤ ꯍꯣꯟꯕꯤꯗꯣ ꯈꯨꯝꯐꯝ ꯈꯪꯗ꯭ꯔꯦ꯫ ꯑꯗꯨꯒ ꯊꯩꯗꯣꯛꯂꯒ ꯈꯨꯝꯃꯛꯏ, "ꯃꯃꯥꯒꯤ ꯊꯣꯏꯕꯤ ꯌꯧꯗꯧꯔꯦ꯫" "ꯑꯁ, ꯃꯤꯅ ꯍꯪꯕꯗꯤ ꯇꯣꯡꯕ꯭ꯔꯣꯕ ꯍꯤꯗꯣ?" "ꯇꯣꯡꯉꯦ, ꯇꯣꯡꯉꯦ꯫" ꯑꯁꯨꯝꯅ ꯋꯥꯔꯤ ꯁꯥꯟꯅꯅ ꯍꯣꯜꯂꯛꯄꯅ ꯌꯧꯁꯤꯜꯂꯛꯂꯦ ꯁꯅꯥꯊꯣꯏꯒꯤ ꯄꯨꯟꯁꯤꯒꯤ ꯑꯔꯣꯏꯕ ꯄꯟꯊꯨꯡꯐꯝ꯫ ꯍꯤ ꯍꯣꯟꯕꯤꯗꯨꯅ, "ꯃꯃꯥꯒꯤ ꯊꯣꯏꯕꯤ, ꯌꯧꯔꯦ, ꯌꯧꯔꯦ, ꯀꯨꯝꯂꯁꯤ꯫" "ꯌꯧꯔꯕ꯭ꯔꯣ?" "ꯌꯧꯔꯦ, ꯌꯧꯔꯦ꯫" "ꯏ, ꯌꯥꯝ ꯊꯨꯅ ꯌꯧꯏꯅ꯫" "ꯅꯛꯈ꯭ꯔ ꯄꯣꯠꯅꯤꯗ ꯏꯆꯥꯁꯤꯗꯤ, ꯇꯨꯔꯦꯜꯁꯤꯅꯅꯦ ꯂꯥꯞꯍꯟꯕꯅꯤ꯫ ꯑꯗꯣ ꯂꯥꯛꯑꯣ, ꯂꯥꯛꯑꯣ, ꯃꯃꯥ ꯊꯥꯡꯊꯕꯤꯔꯒꯦ꯫" ꯑꯁꯤ ꯍꯥꯏꯔꯒ ꯁꯅꯥꯊꯣꯏꯕꯨ ꯄꯝꯕꯤꯔꯒ ꯊꯥꯡꯊꯕꯤꯔꯛꯏ꯫ "ꯑꯩ ꯁꯤꯗ ꯐꯝꯂꯒ ꯅꯤꯅꯦ ꯉꯥꯏꯔꯝꯃꯨ ꯍꯥꯏꯔꯤꯔꯣ?" "ꯅꯠꯇꯦ, ꯅꯠꯇꯦ, ꯁꯤꯗ ꯉꯥꯏꯒꯗꯕ ꯅꯠꯇꯦ꯫ ꯇꯨ, ꯌꯦꯡꯉꯣ, ꯊꯥꯛ ꯊꯥꯛ ꯃꯌꯥꯝ ꯂꯩꯔꯤꯁꯦ ꯎꯕ꯭ꯔꯥ?" "ꯎꯏꯌꯦ꯫" "ꯊꯥꯛ ꯊꯥꯛꯁꯤꯗꯅꯦ ꯀꯥꯔꯒꯅꯦ ꯆꯠꯇꯧꯔꯤꯕꯅꯤꯀꯣ꯫" "ꯍꯪꯉꯣꯏ ꯕꯣꯔꯥꯕꯤ ꯃꯃꯥ, ꯊꯥꯛ ꯊꯥꯛꯁꯤꯗꯤ ꯑꯩ ꯀꯥꯕ ꯉꯝꯂꯣꯏꯌꯦ, ꯌꯥꯝ ꯋꯥꯡꯉꯦ꯫ ꯃꯃꯥꯒ ꯀꯥꯃꯤꯟꯅꯁꯤ꯫" ꯍꯤ ꯍꯣꯟꯕꯤꯗꯨꯅ ꯁꯅꯥꯊꯣꯏꯕꯨ ꯃꯨꯟꯅ ꯌꯦꯡꯗꯨꯅ ꯌꯥꯝ ꯅꯨꯡꯁꯤꯅ ꯍꯥꯏꯔꯛꯏ, "ꯃꯃꯥꯒꯤ ꯊꯣꯏꯕꯤ, ꯑꯁꯨꯛ ꯋꯥꯡꯕ ꯊꯥꯛꯁꯤ ꯈꯣꯡꯅ ꯀꯥꯒꯗꯕ ꯅꯠꯇꯤꯌꯦ, ꯅꯪꯕꯨ ꯂꯧꯕ ꯂꯥꯛꯀꯅꯤꯌꯦ, ꯋꯥꯔꯨꯅꯨ꯫" ꯑꯁꯨꯝꯅ ꯉꯥꯡꯅꯔꯤꯉꯩꯗ ꯐꯖꯈ꯭ꯔꯕ ꯉꯧꯔꯣꯛ ꯉꯧꯕ ꯂꯩꯅ ꯄꯨꯝꯌꯣꯝ ꯌꯣꯝꯕ ꯗꯣꯂꯥꯏ ꯑꯃ ꯁꯅꯥꯊꯣꯏꯒꯤ ꯃꯅꯥꯛ ꯇꯝꯅ ꯇꯞꯅ ꯇꯞꯅ ꯄꯥꯏꯊꯔꯛꯂꯤ꯫ ꯗꯣꯂꯥꯏꯗꯨ ꯎꯕꯗ ꯁꯅꯥꯊꯣꯏ ꯍꯔꯥꯎꯕꯅ ꯂꯣꯏꯔꯦ, ꯄꯨꯡꯉꯥꯎ ꯉꯥꯎꯔꯦ꯫ ꯃꯈꯨꯠ ꯃꯆꯥꯗꯨꯅ ꯅꯥꯟ ꯅꯥꯟꯗꯨꯅ ꯁꯥꯟꯅꯔꯤ, ꯄꯥꯏ ꯄꯥꯏꯗꯨꯅ ꯌꯦꯡꯂꯤ꯫ "ꯁꯤꯗꯤ ꯌꯥꯝ ꯐꯖꯩꯌꯦ, ꯂꯩꯒꯤ ꯂꯩ ꯉꯥꯛꯇ꯫ ꯀꯩꯅꯣ ꯁꯤꯕꯣ? ꯀꯅꯥꯒꯤꯅꯣ? ꯅꯣꯏ ꯁ꯭ꯋꯥꯏꯁꯤꯗꯤ ꯐꯖꯕꯒꯤ ꯐꯖꯕ ꯉꯥꯛꯇ꯫ ꯑꯩꯈꯣꯏ ꯑꯥꯗꯗꯤꯀꯣ ꯁꯤꯒꯨꯝꯕ ꯑꯝꯇ ꯂꯩꯇꯦ꯫ ꯄꯨꯈ꯭ꯔꯤ ꯃꯆꯥ ꯃꯆꯥꯗꯨꯁꯨ ꯐꯖꯩ, ꯇꯨꯔꯦꯜꯁꯨ ꯐꯖꯩ, ꯑꯗꯨꯒ ꯁꯤꯁꯨ ꯐꯖꯩ꯫" ꯗꯣꯂꯥꯏꯗ ꯃꯈꯨꯠ ꯃꯆꯥꯗꯨꯅ ꯇꯥꯞ ꯇꯥꯞ ꯄꯥꯏꯗꯨꯅ ꯌꯦꯡꯉꯤ꯫ ꯍꯤ ꯍꯣꯟꯕꯤꯗꯨꯅ, "ꯐꯖꯕꯅꯤ, ꯐꯖꯕꯒꯤ ꯐꯖꯕ ꯉꯥꯛꯇꯅꯤ ꯃꯐꯝꯁꯤꯗ꯫ ꯑꯃꯝꯕ ꯍꯥꯏꯕꯗꯣ ꯂꯩꯇꯦ꯫ ꯑꯉꯥꯟꯕꯒꯤ ꯑꯉꯥꯟꯕ ꯉꯥꯛꯇꯅꯤ꯫ ꯃꯇꯝ ꯄꯨꯝꯕꯗ ꯉꯥꯟꯗꯨꯅꯇ ꯂꯩꯕꯅꯤ꯫ ꯍꯧꯖꯤꯛ ꯅꯪꯒꯤ ꯅꯥꯛꯇ ꯂꯩꯔꯤꯕꯁꯤ ꯂꯩꯒꯤ ꯗꯣꯂꯥꯏꯅꯤ꯫ ꯅꯪꯕꯨ ꯂꯧꯕ ꯂꯥꯛꯂꯤꯕꯅꯤ꯫ ꯃꯥꯅ ꯅꯪꯕꯨ ꯄꯨꯕꯤꯒꯅꯤ꯫ ꯆꯠꯂꯣ, ꯆꯠꯂꯣ꯫ ꯗꯣꯂꯥꯏꯁꯤꯒꯤ ꯃꯅꯨꯡꯗꯅꯦ ꯀꯥꯈꯠꯂꯣ꯫ ꯃꯤꯠꯅ ꯀꯨꯞꯄꯗ ꯌꯧꯔꯅꯤ ꯃꯐꯝꯗꯨꯗ꯫ ꯐꯖꯔꯕ ꯑꯉꯧꯕ ꯃꯆꯨꯒꯤ ꯁꯟꯊꯣꯡ ꯑꯃ ꯂꯩꯔꯝꯒꯅꯤ꯫ ꯊꯣꯡꯗꯨꯒꯤ ꯃꯅꯨꯡꯗ ꯑꯍꯜ ꯑꯃ ꯂꯩꯔꯝꯒꯅꯤ꯫ ꯑꯍꯜ ꯑꯗꯣ ꯑꯇꯩ ꯀꯅꯥꯁꯨ ꯅꯠꯇꯦ, ꯍꯌꯨꯝ ꯁꯤꯗꯕ ꯏꯙꯧ ꯍꯥꯏꯕꯗꯨꯅꯤ꯫ ꯏꯙꯧ ꯍꯥꯏꯅ ꯀꯧꯀꯣ, ꯂꯝꯕꯤ ꯇꯥꯛꯄꯤꯌꯨ ꯍꯥꯏꯌꯨ꯫ ꯃꯥꯅ ꯅꯪꯕꯨꯅꯦ ꯌꯨꯝ ꯌꯧꯅꯕ ꯊꯤꯟꯕꯤꯒꯅꯤ꯫" "ꯑꯗꯣ ꯍꯉꯣꯏ ꯃꯃꯥ, ꯑꯩ ꯏꯙꯧꯒꯤ ꯃꯅꯥꯛꯇ ꯅꯦꯅꯦ ꯉꯥꯏꯔꯝꯃꯨ ꯍꯥꯏꯔꯣ?" "ꯍꯣꯏꯅꯦ, ꯍꯣꯏꯅꯦ, ꯉꯥꯏꯔꯝꯃꯣ꯫ ꯅꯪ ꯍꯥꯟꯅꯅꯦ ꯏꯙꯧꯒꯤ ꯃꯅꯥꯛꯇ ꯌꯧꯔꯣ꯫ ꯑꯩꯁꯨ ꯊꯦꯡꯈ꯭ꯔꯦ꯫ ꯅꯪꯒꯤ ꯅꯦꯅꯦꯅꯅꯦ ꯑꯩꯕꯨ ꯇꯣꯔꯕꯥꯟꯗ ꯉꯥꯏꯗꯨꯅ ꯂꯩꯔꯦ꯫" "ꯑꯗꯨꯗꯤ ꯍꯉꯣꯏ ꯃꯃꯥ, ꯑꯩ ꯗꯣꯂꯥꯏꯁꯤꯗ ꯇꯣꯡꯂꯒ ꯆꯠꯂꯝꯃꯒꯦ꯫" "ꯆꯠꯂꯣ, ꯆꯠꯂꯣ꯫ ꯑꯗꯨ ꯉꯥꯏꯈꯣ ꯏꯕꯦꯝꯃ, ꯃꯃꯥ ꯋꯥ ꯍꯥꯏꯈꯤꯒꯦ꯫" "ꯀꯩ ꯋꯥꯅꯣ ꯃꯃꯥ?" "ꯌꯦꯡꯉꯣꯏ, ꯃꯃꯥꯒꯤꯅꯦ ꯍꯤ ꯍꯣꯟꯃꯟ ꯈꯔ ꯄꯤꯔꯝꯃꯣ꯫" "ꯑꯦ, ꯍꯉꯣꯏ ꯕꯣꯔꯥꯕꯤ ꯃꯃꯥ, ꯅꯪꯅ ꯍꯥꯏꯔꯤꯁꯤꯗꯤ ꯑꯩꯈꯣꯏ ꯑꯥꯗ ꯚꯦꯟꯒ ꯇꯣꯡꯕꯗ, ꯑꯣꯇꯣꯒ ꯇꯣꯡꯕꯗ ꯄꯩꯁꯥ ꯄꯤꯕꯗꯣ ꯑꯗꯨꯝꯕꯨꯔꯣ? ꯄꯩꯁꯥ ꯄꯤꯌꯨ ꯍꯥꯏꯔꯣ?" "ꯍꯣꯏꯅꯦ꯫ ꯑꯗꯣ ꯑꯩꯗꯤ ꯄꯩꯁꯥ ꯑꯝꯇ ꯌꯥꯎꯗ꯭ꯔꯦ꯫ ꯍꯣꯔꯦꯟ ꯅꯦꯅꯦꯗꯒꯤ ꯂꯧꯔꯣ꯫" "ꯌꯥꯔꯣꯏꯌꯦ ꯏꯕꯦꯝꯃ꯫" "ꯑꯁ, ꯑꯗꯨꯗꯤ ꯑꯩꯗꯤ ꯀꯃꯥꯏꯅ ꯇꯧꯗꯣꯏꯅꯣ?" "ꯌꯦꯡꯉꯣꯏ, ꯃꯃꯥ ꯋꯥ ꯍꯥꯏꯒꯦꯀꯣ꯫" "ꯊꯣꯏꯕꯤ, ꯄꯩꯁꯥ ꯅꯠꯇ꯭ꯔꯁꯨ ꯌꯥꯏꯌꯦ꯫ ꯅꯪꯅ ꯑꯌꯥꯎꯕ ꯄꯣꯠ ꯑꯃ ꯍꯦꯛꯇ ꯄꯤꯔꯝꯃꯣ꯫" "ꯑꯗꯨꯗꯤ ꯑꯩꯅ ꯄꯥꯏꯔꯤꯕ ꯂꯩꯁꯤ ꯄꯥꯝꯕ꯭ꯔꯥ?" "ꯄꯥꯝꯃꯤ꯫" "ꯑꯗꯨꯗꯤ ꯂꯩꯁꯤ ꯑꯃ ꯄꯤꯔꯛꯑꯣꯔꯥ?" "ꯍꯣꯏꯅꯦ, ꯍꯣꯏꯅꯦ, ꯄꯤꯔꯛꯑꯣꯅꯦ꯫" "ꯀꯔꯤ ꯃꯆꯨ ꯄꯥꯝꯃꯤ?" "ꯑꯉꯧꯕ ꯃꯆꯨꯗꯣ꯫" ꯑꯁꯨꯝꯅ ꯁꯅꯥꯊꯣꯏꯅ ꯃꯈꯨꯠꯇ ꯄꯥꯏꯔꯤꯕ ꯂꯩ ꯆꯔꯣꯡ ꯃꯔꯛꯇꯒꯤ ꯑꯉꯧꯕ ꯃꯆꯨꯒꯤ ꯂꯩ ꯑꯃ ꯂꯧꯊꯣꯛꯑꯒ ꯄꯤꯔꯛꯏ꯫ "ꯁꯦ, ꯁꯦ, ꯃꯃꯥꯒꯤ ꯉꯛꯁꯝꯗ ꯌꯥꯜꯂꯣ꯫ ꯈꯥꯎꯁꯤꯗ ꯍꯥꯞꯂꯛꯑꯣ꯫" ꯍꯣꯏ ꯍꯥꯏꯔꯒ ꯁꯅꯥꯊꯣꯏ ꯂꯩꯗꯣ ꯈꯥꯎꯁꯤꯗ ꯍꯥꯞꯄꯤꯈ꯭ꯔꯦ꯫ ꯍꯤ ꯍꯣꯟꯕꯤꯗꯨꯅ ꯌꯥꯝꯅ ꯅꯨꯡꯁꯤꯅ ꯁꯅꯥꯊꯣꯏꯗ ꯍꯥꯏꯔꯝꯃꯤ, ꯊꯣꯏꯕꯤ, ꯂꯧ, ꯗꯣꯂꯥꯏꯁꯤꯒꯤ ꯃꯅꯨꯡꯗ ꯊꯤꯟꯖꯤꯟꯕꯤꯔꯒꯦ꯫" ꯑꯁꯨꯝꯅ ꯁꯅꯥꯊꯣꯏꯗꯣ ꯃꯅꯨꯡꯗ ꯊꯥꯡꯖꯤꯟꯕꯤꯗꯨꯅ ꯂꯩꯒꯤ ꯁꯩꯖꯥ ꯃꯊꯛꯇꯨꯗ ꯐꯝꯍꯜꯂꯝꯃꯤ꯫ ꯑꯗꯨꯒ ꯑꯃꯨꯛꯁꯨ ꯃꯀꯣꯛ ꯃꯆꯥꯗꯨꯗ ꯇꯞꯅ ꯅꯥꯟꯕꯤꯗꯨꯅ, "ꯆꯠꯂꯨꯀꯣ ꯏꯕꯦꯝꯃ, ꯀꯥꯏꯅꯔꯁꯤꯀꯣ ꯊꯣꯏꯕꯤ꯫ ꯏꯗꯧꯅ ꯅꯪꯕꯨꯅꯦ ꯉꯥꯏꯔꯤ꯫ ꯃꯇꯝ ꯄꯨꯝꯅꯃꯛꯇ ꯌꯥꯏꯐꯕꯇ ꯑꯣꯏꯌꯨ꯫ ꯏꯁꯣꯔꯒꯤ ꯁꯦꯕꯥ ꯇꯧꯕ ꯉꯝꯕ ꯑꯣꯏꯌꯨꯀꯣ꯫ ꯊꯣꯏꯕꯤ, ꯀꯥꯏꯅꯔꯁꯤꯀꯣ꯫ ꯕꯤꯗꯥꯏ, ꯕꯤꯗꯥꯏ, ꯕꯤꯗꯥꯏ꯫" "ꯍꯪꯉꯣꯏ ꯕꯣꯔꯥꯕꯤ ꯃꯃꯥ, ꯕꯤꯗꯥꯏ꯫ Thank you, good luck." ꯑꯁꯤ ꯍꯥꯏꯔꯒ ꯅꯣꯛꯁꯤꯜꯂꯛꯏ꯫ ꯑꯁꯨꯝꯅ ꯗꯣꯂꯥꯏꯗꯨ ꯁꯅꯥꯊꯣꯏꯕꯨ ꯄꯨꯗꯨꯅ ꯇꯞꯅ ꯄꯥꯏꯈꯠꯂꯛꯂꯤ꯫ ꯗꯣꯂꯥꯏ ꯃꯅꯨꯡꯗꯒꯤ ꯃꯃꯥꯏꯗꯨ ꯂꯩꯊꯣꯛꯇꯨꯅ ꯍꯥꯏꯔꯤ, "ꯍꯪꯉꯣꯏ ꯕꯣꯔꯥꯕꯤ ꯃꯃꯥ, ꯕꯕꯥꯏ, ꯆꯠꯂꯒꯦ, ꯂꯩꯍꯧꯔꯣꯀꯣ," ꯍꯥꯏꯔꯒ ꯃꯈꯨꯠ ꯃꯆꯥꯗꯣ ꯍꯥꯏꯔꯛꯏ꯫ "ꯍꯣꯏ, ꯍꯣꯏ, ꯆꯠꯂꯣ, ꯆꯠꯂꯣ꯫" ꯏ ꯍꯣꯟꯕꯤꯗꯨꯁꯨ ꯃꯈꯨꯠ ꯍꯥꯏꯗꯨꯅ ꯃꯨꯟꯅ ꯌꯦꯡꯗꯨꯅ ꯂꯩꯍꯧꯏ꯫ ꯑꯁꯨꯝꯅ ꯁꯅꯥꯊꯣꯏꯕꯨ ꯄꯨꯔꯤꯕ ꯗꯣꯂꯥꯏꯗꯣ ꯂꯩꯆꯤꯜ ꯅꯣꯡꯐꯥꯏ ꯃꯔꯛꯇꯨꯗ ꯆꯪꯈ꯭ꯔꯦ꯫ ꯁꯅꯥꯊꯣꯏꯗꯣ ꯅꯨꯡꯉꯥꯏꯈꯤꯕꯅ ꯗꯣꯂꯥꯏꯗꯨ ꯀꯅꯥꯅ ꯊꯧꯔꯤꯅꯣ ꯍꯥꯏꯕ ꯐꯥꯎ ꯈꯪꯕ ꯅꯠꯇꯦ꯫ ꯃꯌꯨꯝꯗ ꯆꯠꯂꯤꯕꯅꯤ ꯃꯍꯥꯛ꯫ ꯂꯩꯆꯤꯜ ꯃꯔꯛꯇꯨꯗ ꯂꯩ ꯂꯩꯗꯨꯅ ꯌꯦꯡꯉꯤ꯫ ꯑꯗꯨꯕꯨ ꯈꯪꯍꯧꯗꯦ, ꯃꯤꯀꯨꯞ ꯑꯃꯠꯇꯅꯤ꯫ ꯃꯥꯒꯤ ꯗꯣꯂꯥꯏꯗꯨ ꯁꯅꯥꯊꯣꯡꯒꯤ ꯃꯅꯥꯛꯇ ꯂꯩꯔꯝꯂꯦ꯫ ꯊꯣꯡꯗꯨ ꯎꯕꯗ ꯁꯅꯥꯊꯣꯏꯅ ꯈꯜꯂꯤ, "ꯑꯦ, ꯌꯧꯔꯦꯅꯦ꯫ ꯌꯥꯝ ꯊꯨꯅ ꯌꯧꯋꯤꯅꯦ ꯁꯤꯗꯤ꯫ ꯃꯣꯏ ꯁ꯭ꯋꯥꯏꯁꯤꯗꯤ ꯑꯊꯨꯕꯒꯤ ꯑꯊꯨꯕ ꯉꯥꯛꯇ꯫" ꯑꯁꯤ ꯍꯥꯏꯔꯒ ꯃꯆꯤꯟ ꯈꯨꯝꯗꯨꯅ ꯑꯃꯨꯛ ꯅꯣꯛꯆꯩ꯫ ꯑꯗꯨꯒ ꯑꯃꯨꯛꯁꯨ ꯉꯥꯏꯍꯥꯛ ꯋꯥꯈꯜ ꯇꯧꯏ꯫ "ꯁꯤꯗꯒꯤ ꯊꯣꯡꯁꯤ ꯉꯁꯥꯏ ꯍꯤ ꯍꯣꯟꯕꯤ ꯃꯃꯥꯅ ꯍꯥꯏꯔꯛꯄꯗꯨ ꯑꯣꯏꯔꯝꯃꯅꯤ꯫ ꯑꯗꯨꯗꯤ ꯑꯩ ꯆꯪꯉꯒꯦ꯫" ꯗꯣꯂꯥꯏ ꯃꯅꯨꯡꯗꯒꯤ ꯀꯨꯝꯊꯔꯛꯂꯦ꯫ ꯃꯥꯒꯤ ꯂꯩ ꯆꯔꯣꯡꯗꯨꯁꯨ ꯑꯗꯨꯝ ꯄꯥꯏꯔꯤ, ꯁꯨꯡꯊꯥ ꯊꯥꯗꯣꯛꯇꯦ꯫ ꯁꯅꯥꯊꯣꯏꯗꯣ ꯊꯣꯡꯗꯨꯒꯤ ꯃꯅꯨꯡ ꯇꯝꯅ ꯇꯞꯅ ꯇꯞꯅ ꯃꯣꯂꯤ ꯃꯣꯂꯤ ꯆꯪꯂꯛꯏ꯫ ꯎꯔꯦ, ꯉꯁꯥꯏ ꯇꯥꯛꯂꯛꯄ ꯍꯩꯀꯣꯜ ꯂꯩꯀꯣꯜ꯫ ꯐꯖꯩ, ꯌꯥꯝꯅ ꯐꯖꯩ, ꯄꯨꯛꯅꯤꯡ ꯍꯨꯅ ꯐꯖꯩ꯫ ꯍꯩꯀꯣꯜꯅꯦ, ꯂꯩꯀꯣꯜꯅꯦ, ꯁ꯭ꯋꯔꯒꯒꯤ ꯊꯋꯥꯏ ꯀꯌꯥꯕꯨ ꯁꯨꯝꯍꯠꯄ ꯉꯝꯕ ꯂꯩꯀꯣꯜ, ꯁ꯭ꯋꯔꯒꯒꯤ ꯂꯩꯀꯣꯜꯅꯤ꯫ ꯃꯗꯨ ꯎꯕꯗ ꯁꯅꯥꯊꯣꯏꯅ, "ꯑꯁ, ꯐꯖꯩꯍꯦ, ꯂꯩ ꯃꯌꯥꯝꯁꯤꯗꯤ꯫ ꯑꯌꯥ, ꯍꯩꯁꯨ ꯃꯌꯥꯝ ꯄꯥꯜꯂꯤ꯫ ꯑꯗꯣꯝꯒꯤ ꯈꯔ ꯍꯦꯛꯈꯤꯁꯤꯔꯅꯦ ꯑꯩꯕꯣ? ꯍꯦꯛꯑꯔꯣꯏꯒꯦꯗ, ꯃꯄꯨ ꯎꯔꯒ ꯑꯃꯨꯛ ꯐꯨꯔꯛꯇꯅ꯫ ꯂꯩ ꯃꯐꯝꯁꯤꯗ ꯁꯥꯟꯅꯈꯤꯔꯨꯈꯤꯁꯤꯔꯅꯦ? ꯀꯣꯟꯅ ꯁꯥꯟꯅꯔꯒꯦꯗ꯫ ꯏꯙꯧ ꯍꯥꯟꯅ ꯎꯅꯔꯨꯈꯤꯒꯦ, ꯑꯗꯨꯒ ꯀꯣꯟꯅ ꯂꯩ ꯃꯔꯛꯁꯤꯗ ꯁꯥꯟꯅꯒꯦ꯫ ꯏꯙꯧꯗ ꯍꯥꯏꯔꯒ ꯍꯩꯁꯨ ꯃꯌꯥꯝ ꯍꯦꯛꯀꯦ꯫" ꯑꯁꯨꯝꯅ ꯃꯃꯥꯏꯗꯨ ꯑꯣꯟꯁꯤꯜꯂꯛꯇꯨꯅ ꯈꯪꯀꯧ ꯍꯦꯛꯇ ꯀꯧꯔꯛꯏ꯫ "ꯍꯣ ꯏꯙꯧ, ꯏꯙꯧ, ꯀꯗꯥꯏꯗ ꯂꯩꯒꯦ ꯅꯪꯕꯣ? ꯑꯩ ꯂꯥꯛꯑꯦ, ꯑꯩ ꯂꯥꯛꯏꯁꯦ ꯁꯅꯥꯊꯣꯏꯅꯦ꯫ ꯅꯅꯥ ꯄꯪꯉꯕꯣ, ꯏꯙꯧ?" ꯑꯗꯨꯕꯨ ꯈꯪꯍꯧꯗꯦ, ꯌꯥꯝꯅ ꯅꯤꯟꯕ ꯈꯣꯟꯖꯦꯜꯗ, "ꯀꯅꯥꯅꯣ?" ꯁꯅꯥꯊꯣꯏ ꯈꯣꯟꯖꯦꯜꯗꯣ ꯇꯥꯕꯗ ꯈꯪꯄ꯭ꯔꯦꯛ ꯈꯪꯉꯤ꯫ "ꯏꯃꯥ!" ꯁꯅꯥꯊꯣꯏꯒꯤ ꯃꯇꯧꯗꯨ ꯎꯕꯗ ꯁꯤꯗꯕ ꯃꯥꯅ, "ꯀꯩꯗꯧꯔꯦ, ꯑꯉꯥꯡ ꯃꯆꯥ? ꯑꯩꯕꯨ ꯎꯕꯗ ꯀꯤꯔꯕ꯭ꯔꯣ?" "ꯀꯤꯗꯦꯅ, ꯑꯩ ꯈꯪꯕꯒꯤ ꯋꯥꯅꯤ ꯅꯁꯛꯇꯨꯗ꯫" "ꯅꯪꯕꯨ ꯀꯅꯥꯅꯣ, ꯏꯕꯦꯝꯃ?" ꯈꯪꯂꯤꯕꯅꯤ, ꯁꯅꯥꯊꯣꯏꯒꯤ ꯃꯇꯧꯗꯨꯗ ꯅꯨꯡꯁꯤꯗꯨꯅ ꯍꯪꯒꯦ ꯌꯥꯎꯅ ꯍꯪꯂꯤꯕꯅꯤ꯫ ꯁꯅꯥꯊꯣꯏ ꯌꯥꯝꯅ ꯅꯨꯡꯁꯤꯕ ꯑꯉꯥꯡꯅꯤ꯫ ꯃꯤ ꯂꯥꯏ ꯄꯨꯝꯅꯃꯛꯅ ꯃꯥꯕꯨ ꯅꯨꯡꯁꯤꯕꯅꯤ꯫ ꯃꯤꯔꯝꯂꯦꯟꯗꯁꯨ ꯑꯗꯨ ꯃꯉꯥꯏ꯫ ꯁꯅꯥꯊꯣꯏ, ꯁꯅꯥꯊꯣꯏ ꯌꯥꯝꯅ ꯅꯨꯡꯁꯤꯅ ꯀꯩꯔꯥꯎ ꯂꯩꯀꯥꯏ ꯃꯌꯥꯝ ꯄꯨꯝꯅꯃꯛꯅꯁꯨ ꯀꯧꯕꯅꯤ꯫ ꯑꯁꯤ ꯂꯩꯕꯥꯛꯁꯤꯗꯁꯨ ꯑꯗꯨ ꯃꯉꯥꯏ꯫ ꯑꯁꯤ ꯂꯩꯕꯥꯛ ꯂꯩꯌꯥꯝꯁꯤꯡꯅ ꯃꯥꯕꯨ ꯅꯨꯡꯁꯤꯗꯕ ꯌꯥꯎꯗꯦ꯫ ꯉꯁꯤ ꯑꯁꯤ ꯂꯩꯕꯥꯛ ꯌꯧꯔꯛꯄꯁꯤꯗ ꯂꯩꯌꯥꯝꯁꯤꯡꯗꯣ ꯑꯗꯨꯛꯀꯤ ꯃꯇꯤꯛ ꯅꯨꯡꯉꯥꯏꯖꯔꯝꯗꯦ꯫ ꯃꯁꯤ ꯃꯥꯕꯨ ꯅꯨꯡꯁꯤꯕꯒꯤꯅꯤ꯫ ꯁꯅꯥꯊꯣꯏ ꯀꯤꯊꯤ ꯀꯤꯔꯨꯝ ꯇꯧꯅ ꯇꯞꯅ ꯈꯨꯝꯂꯛꯏ, "ꯑꯩꯅꯦ, ꯁꯅꯥꯊꯣꯏꯅꯦ꯫" ꯏꯙꯧꯅ, "ꯑꯗꯣ ꯍꯥꯏꯌꯨꯅꯦ, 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 ꯅꯪꯅ ꯍꯥꯏꯅꯤꯡꯕꯗꯣ ꯍꯥꯏꯌꯨꯅꯦ꯫" "ꯑꯗꯣ ꯅꯪ ꯁꯤꯗꯕ ꯏꯙꯧꯔꯣ?" "ꯃꯥꯅꯦ, ꯏꯙꯧꯒꯤ ꯊꯣꯏꯕꯤ, ꯑꯩ ꯁꯤꯗꯕ ꯏꯙꯧꯅꯦ꯫" "ꯁꯣꯔꯤ ꯏꯙꯧ, ꯑꯩꯕꯨ ꯉꯥꯛꯄꯤꯌꯣ꯫" ꯃꯥꯒꯤ ꯃꯇꯧꯗꯨ ꯎꯕꯗ ꯅꯨꯡꯁꯤꯈꯤꯕꯅ ꯉꯥꯎꯔꯦ ꯁꯤꯗꯕ ꯏꯙꯧꯗꯣ꯫ ꯍꯪꯂꯛꯑꯝꯃꯤ, "ꯅꯪꯕꯨ ꯏꯙꯧꯒꯤ ꯅꯥꯛꯇ ꯀꯔꯤ ꯇꯧꯕ ꯂꯥꯛꯄꯅꯣ?" "ꯑꯩ ꯌꯨꯝꯗ ꯂꯥꯛꯏꯅꯦ꯫ ꯍꯤ ꯇꯣꯡꯉꯒ ꯑꯩꯁꯦ ꯏꯙꯧꯗ ꯊꯤꯜꯍꯜꯂꯣ ꯍꯥꯏꯔꯛꯏꯕ, ꯑꯩꯒꯤ ꯌꯨꯝꯗ꯫" "ꯀꯅꯥꯅ ꯍꯥꯏꯔꯛꯂꯤꯅꯣꯅꯦ?" "ꯑꯗꯨꯕꯨꯔꯣ, ꯍꯉꯣꯏ ꯕꯣꯔꯥꯕꯤ ꯃꯃꯥꯅ ꯍꯥꯏꯔꯛꯏꯕ꯫" ꯁꯅꯥꯊꯣꯏꯅ ꯉꯥꯡꯉꯤꯁꯤꯡꯗꯣ ꯇꯥꯕꯗ ꯀꯟꯅ ꯅꯣꯛꯊꯣꯔꯛꯏ ꯁꯤꯗꯕ ꯃꯍꯥꯛꯇꯣ꯫ ꯑꯗꯨꯅ ꯑꯃꯨꯛ ꯍꯪꯂꯛꯏ, "ꯀꯅꯥꯅꯣ ꯅꯪꯅ ꯍꯉꯣꯏ ꯕꯣꯔꯥꯕꯤ ꯃꯃꯥ ꯍꯥꯏꯔꯤꯁꯤꯕꯣ?" "ꯑꯁ, ꯄꯪꯉꯦ ꯏꯙꯧ ꯅꯪꯁꯤꯗꯤ꯫ ꯍꯤ ꯍꯣꯟꯕꯤꯗꯣ, ꯃꯃꯤꯠ ꯂꯥꯎꯕꯤ, ꯃꯅꯥꯒꯗꯣ ꯊꯥꯊꯥ ꯂꯥꯎꯕꯤꯗꯣ꯫" "ꯍꯣꯏ, ꯍꯣꯏ, ꯍꯣꯏ, ꯈꯪꯉꯦ, ꯈꯪꯉꯦ꯫" "ꯍꯉꯣꯏ ꯕꯣꯔꯥꯕꯤ ꯃꯃꯥꯗꯣ, ꯑꯗꯨꯅꯅꯦ, ꯅꯪ ꯅꯊꯟꯇ ꯌꯨꯝꯗ ꯆꯠꯄ ꯀꯤꯖꯒꯅꯤ꯫ ꯁꯤꯗꯕ ꯏꯙꯧ ꯀꯧꯕ ꯑꯃ ꯑꯁꯤꯗ ꯂꯩꯕꯅꯤ, ꯃꯉꯣꯟꯗ ꯊꯤꯟꯕꯤꯌꯨ ꯍꯥꯏꯌꯨ ꯍꯥꯏꯕ꯫ ꯑꯗꯨꯒꯤꯅꯤ ꯂꯥꯛꯏꯁꯦ ꯑꯩꯁꯨ ꯅꯅꯥꯛꯇ꯫ ꯑꯗꯣ ꯏꯙꯧ, ꯑꯩ ꯌꯨꯝꯗ ꯊꯤꯟꯕꯤꯗꯣꯏꯔꯣ? ꯊꯤꯟꯕꯤꯒꯦꯔꯥꯕ?" "ꯏꯙꯧꯒꯤ ꯊꯣꯏꯕꯤ, ꯏꯙꯧꯅ ꯅꯪꯕꯨ ꯌꯨꯝꯗ ꯊꯤꯟꯕꯤꯒꯅꯤ꯫ ꯂꯥꯛꯑꯣ, ꯂꯥꯛꯑꯣ, ꯏꯙꯧꯒꯤ ꯅꯥꯛꯇ꯫ "ꯇꯜꯂꯤ, ꯏꯙꯧ, ꯅꯁꯛ ꯌꯥꯝ ꯊꯤ꯫ ꯅꯁꯝꯁꯨ ꯏꯁꯥꯡ ꯁꯥꯡꯉꯤ꯫ ꯅꯀꯣꯏꯁꯨ ꯂꯥꯏꯕꯛꯇꯁꯨ ꯀꯩꯅꯣꯝ ꯇꯧꯏ꯫ ꯅꯃꯤꯠꯇꯨꯁꯨ ꯏꯔꯥꯎ ꯂꯥꯎꯔꯤꯗꯣ꯫ ꯍꯣꯔꯦꯟ ꯌꯨꯝ ꯌꯧꯔꯒ ꯏꯙꯧ ꯎꯕꯗ ꯄꯄꯥꯅ ꯅꯣꯛꯅꯅꯤ꯫ ꯂꯝꯕꯤ ꯇꯥꯛꯄꯤꯌꯣ, ꯑꯩ ꯃꯊꯟꯇ ꯆꯠꯆꯈ꯭ꯔꯒꯦ꯫" "ꯏꯙꯧꯕꯨ ꯌꯥꯝ ꯊꯤꯔꯕ꯭ꯔꯅꯦ ꯏꯕꯦꯝꯃ?" "ꯊꯤ꯫ ꯑꯗꯣ ꯀꯔꯤꯒꯤ ꯊꯤꯍꯜꯂꯤꯅꯣ? ꯅꯁꯛꯇꯣ ꯐꯖꯧ ꯌꯥꯗ꯭ꯔꯣ?" "ꯑꯣꯟꯊꯣꯛꯄ ꯑꯉꯥꯡꯅꯤꯗ꯫" ꯁꯅꯥꯊꯣꯏꯅ, "ꯑꯩꯗꯤ ꯐꯖꯗ꯭ꯔꯣ ꯏꯙꯧ?" "ꯐꯖꯩꯌꯦ, ꯏꯁꯨꯗꯤ ꯌꯥꯝ ꯐꯖꯩ꯫ ꯅꯨꯡꯁꯨ ꯌꯥꯝ ꯅꯨꯡꯁꯤ ꯏꯙꯧꯅ ꯏꯁꯨ ꯊꯣꯏꯕꯤꯕꯨ꯫" ꯑꯃꯨꯛꯁꯨ ꯃꯈꯥ ꯇꯥꯔꯛꯂꯝꯃꯤ ꯁꯤꯗꯕ ꯃꯍꯥꯛꯅ꯫ "ꯊꯣꯏꯕꯤ꯫" "ꯀꯔꯤ ꯍꯥꯏꯒꯦ ꯏꯙꯧ?" "ꯅꯪꯒꯤ ꯄꯄꯥꯅ ꯑꯩꯕꯨ ꯎꯔꯒ ꯅꯣꯛꯅꯅꯤ ꯍꯥꯏꯕ ꯅꯠꯇ꯭ꯔꯣ?" "ꯅꯣꯛꯅꯅꯤꯌꯦ꯫" "ꯑꯗꯨꯗꯤ ꯑꯩ ꯅꯪꯒꯤ ꯊꯣꯡꯒꯥꯜ ꯐꯥꯎꯕ ꯊꯤꯟꯕꯤꯔꯒꯦ, ꯌꯥꯕ꯭ꯔꯣ?" "ꯍꯣꯏ, ꯌꯥꯏꯌꯦ꯫ ꯑꯗꯣ ꯊꯣꯡꯒꯥꯜ ꯍꯥꯏꯅꯣ, ꯒꯦꯠ ꯍꯥꯏꯌꯣ, ꯒꯦꯠ ꯀꯧꯕꯅꯤ꯫ ꯏꯙꯧ, ꯅꯪ ꯂꯥꯏꯔꯤꯛ ꯍꯩꯇ꯭ꯔꯣ?" "ꯍꯩꯇꯦ꯫" "ꯑꯦ, ꯀꯔꯤꯒꯤ ꯍꯩꯇ꯭ꯔꯤꯅꯣ? ꯍꯩꯌꯨ ꯌꯥꯗ꯭ꯔꯣ? ꯑꯩꯈꯣꯏ ꯄꯄꯥꯗꯤ ꯍꯩ꯫" "ꯍꯣꯏꯅꯦ, ꯍꯣꯏꯅꯦ, ꯍꯩꯔꯝꯒꯅꯤꯅꯦ꯫ ꯂꯥꯎ, ꯆꯠꯂꯁꯤ꯫ ꯏꯙꯧ ꯊꯤꯟꯕꯤꯔꯒꯦꯀꯣ꯫" "ꯏꯙꯧ, ꯈꯣꯡꯅ ꯆꯠꯇꯣꯏꯔꯣ?" "ꯅꯠꯇꯤꯌꯦ, ꯏꯙꯧꯅ ꯄꯣꯕꯤꯗꯧꯔꯤꯅꯦ꯫ ꯏꯙꯧꯒꯤ ꯅꯥꯡꯒꯟꯗ ꯇꯣꯡꯉꯨ꯫" "ꯍꯣꯏ ꯏꯙꯧ, ꯆꯠꯂꯁꯤ꯫" ꯑꯁꯨꯝꯅ ꯁꯤꯗꯕ ꯃꯍꯥꯛꯀꯤ ꯅꯥꯡꯒꯜꯗ ꯀꯣꯟꯈ꯭ꯔꯦ꯫ ꯑꯅꯤꯗꯨꯅ ꯁꯨꯝ ꯂꯥꯛꯃꯤꯟꯅꯔꯤ꯫ "ꯁꯤꯗꯕ ꯏꯙꯧ꯫" "ꯍꯥꯎꯅꯦ, ꯋꯥꯕ꯭ꯔꯣ?" "ꯋꯥꯗꯦꯗ꯫ ꯌꯧꯒꯗꯕ ꯀꯌꯥꯝ ꯋꯥꯠꯂꯤꯒꯦ?" "ꯌꯧꯗꯧꯔꯦ꯫ ꯅꯪꯒꯤ ꯌꯨꯝ ꯐꯥꯎꯕ ꯄꯨꯕꯤꯗꯧꯔꯤꯅꯤ ꯏꯙꯧꯅ꯫" "ꯏꯙꯧ, ꯃꯥꯡꯗ ꯆꯤꯡ ꯃꯆꯥ ꯑꯃ ꯂꯩꯔꯦ ꯇꯨ꯫ ꯌꯦꯡꯉꯨꯅꯦ, ꯎꯕ꯭ꯔꯥ? ꯑꯥꯗ ꯂꯩꯔꯤꯁꯦ ꯇꯨ꯫" "ꯎꯏꯌꯦ ꯊꯣꯏꯕꯤ, ꯆꯤꯡ ꯑꯁꯤꯒꯤ ꯃꯈꯣꯡꯗꯅꯦ ꯉꯥꯏꯍꯥꯛ ꯄꯣꯊꯥꯈꯤꯁꯤ꯫" "ꯍꯣꯏ ꯏꯙꯧ꯫" ꯑꯁꯨꯝꯅ ꯃꯁꯨ ꯃꯄꯨ ꯄꯣꯊꯥ ꯄꯣꯊꯥ ꯂꯥꯛꯄꯅ ꯆꯤꯡꯈꯣꯡꯗ ꯌꯧꯔꯦ꯫ "ꯏꯙꯧ, ꯊꯥꯔꯣ, ꯆꯤꯡꯈꯣꯡ ꯌꯧꯔꯦ꯫" "ꯍꯣꯏ, ꯍꯣꯏ, ꯊꯥꯔꯒꯦ, ꯊꯥꯔꯒꯦ꯫" ꯁꯅꯥꯊꯣꯏꯗꯣ ꯃꯅꯪꯒꯟꯗꯒꯤ ꯇꯞꯅ ꯊꯥꯕꯤꯔꯝꯃꯤ꯫ "ꯁꯤꯗꯕ ꯏꯙꯧ꯫" "ꯀꯩꯗꯧꯔꯦ ꯏꯕꯦꯝꯃ?" "ꯆꯤꯡꯁꯦ ꯉꯧꯔꯣꯛ ꯉꯧꯏ, ꯀꯔꯤ ꯆꯤꯡꯅꯣ?" "ꯊꯣꯏꯕꯤ, ꯏꯙꯧ ꯍꯥꯏꯒꯦ ꯇꯥꯎ, ꯆꯤꯡ ꯑꯁꯤ ꯑꯆꯝꯕ ꯆꯤꯡ ꯅꯠꯇꯦ꯫" "ꯑꯦ, ꯁꯤꯒꯤ ꯆꯤꯡ ꯃꯆꯥꯁꯦ ꯑꯆꯝꯕ ꯅꯠꯇꯦꯕ? ꯅꯣꯏ ꯁ꯭ꯋꯥꯏꯁꯤꯗꯤ ꯑꯆꯝꯕ ꯑꯝꯇ ꯂꯩꯇꯦ ꯏꯙꯧ꯫ ꯇꯨꯔꯦꯜꯗꯨꯁꯨ ꯑꯆꯝꯕ ꯅꯠꯇꯦ ꯍꯥꯏꯕ, ꯍꯤꯁꯨ ꯏꯁꯤꯡꯁꯨ ꯂꯣꯏꯅ꯫ ꯑꯗꯨꯒ ꯗꯣꯂꯥꯏꯗꯨꯁꯨ ꯑꯆꯝꯕ ꯅꯠꯇꯦ꯫ ꯆꯝꯗꯕꯒꯤ ꯆꯝꯗꯕ ꯉꯥꯛꯇ ꯍꯥꯏꯔꯒꯅꯦ꯫" ꯁꯅꯥꯊꯣꯏꯗꯣ ꯍꯥꯏ ꯍꯥꯏꯅ ꯇꯤꯛ ꯇꯤꯛ ꯅꯣꯛꯊꯣꯛꯏ꯫ "ꯀꯔꯤ ꯆꯤꯡꯅꯣ ꯍꯥꯏꯕꯅꯦ?" ꯏꯙꯧꯒꯤ ꯅꯨꯡꯁꯤꯕꯤ, ꯏꯙꯧ ꯍꯥꯏꯒꯦ ꯇꯥꯎ꯫ ꯆꯤꯡ ꯑꯁꯤ, ꯑꯁꯤ ꯑꯆꯪ ꯑꯅꯤꯒꯤ ꯂꯪꯗꯥꯏ, ꯆꯤꯡ ꯂꯝꯁꯣꯟꯕꯤꯒꯤ ꯂꯝꯌꯥꯏꯗ ꯃꯣꯅꯨꯅ ꯋꯥꯔꯦ ꯄꯣꯊꯥꯕ ꯆꯤꯡ ꯁꯥꯕꯤ 100ꯒ ꯁꯤꯔꯒ, ꯁꯥꯅꯧ 100ꯅ ꯉꯥꯏꯅ ꯆꯤꯡ ꯁꯥꯅꯧ 100ꯅ ꯁꯤꯔꯒ, ꯁꯥꯕꯤ 100ꯅ ꯉꯥꯏꯅ ꯆꯤꯡ ꯈꯝꯅꯨꯡ ꯁꯋꯥ, ꯃꯀꯣꯏ ꯅꯨꯡꯒꯣꯜ ꯆꯤꯡ ꯂꯝꯂꯦꯟ ꯁꯅꯥꯖꯤꯡ ꯍꯥꯏꯕ ꯆꯤꯡꯗꯨꯅꯤꯅꯦ ꯊꯣꯏꯕꯤ꯫ ꯁꯤꯗꯕ ꯃꯍꯥꯛꯀꯤ ꯃꯄꯥꯎꯗꯣ ꯇꯥꯕꯗ ꯉꯁꯥꯏ ꯃꯈꯩ ꯀꯩꯁꯨ ꯈꯪꯖꯗꯗꯅ ꯃꯌꯨꯝ ꯆꯠꯂꯤꯅꯤ ꯈꯟꯅ ꯂꯩꯖꯔꯝꯕꯤ ꯁꯅꯥꯊꯣꯏꯗꯣ ꯁ꯭ꯋꯥꯏ ꯂꯥꯎꯈ꯭ꯔꯦ꯫ ꯂꯋꯥꯏ ꯂꯨꯇꯣꯟ ꯆꯞ ꯆꯞ ꯌꯨꯡꯈ꯭ꯔꯦ꯫ ꯀꯣꯛꯆꯥꯎꯕꯤ ꯀꯥꯔꯦ ꯃꯁꯥꯗꯣ꯫ ꯍꯥꯏꯐꯝ ꯇꯧꯐꯝ ꯈꯪꯗ꯭ꯔꯦ꯫ ꯍꯨꯃꯥꯡ ꯑꯅꯞꯄꯤ ꯀꯥꯔꯦ꯫ ꯌꯥꯝꯅ ꯅꯨꯡꯍꯤꯛꯅꯅ ꯃꯄꯨꯛꯅꯤꯡ ꯅꯨꯡꯁꯤꯅ ꯋꯥꯈꯜ ꯀꯌꯥ ꯈꯜꯂꯤ꯫ ꯑꯁꯤꯕꯒꯤ ꯆꯤꯡ, ꯑꯗꯨꯒ ꯑꯩꯅ ꯃꯐꯝꯁꯤꯗ ꯀꯔꯤ ꯇꯧꯕ ꯂꯥꯛꯂꯤꯕ? ꯑꯩꯗꯤ ꯁ꯭ꯀꯨꯜꯗꯒꯤ ꯍꯜꯂꯛꯄꯅꯤ, ꯄꯄꯥꯒ ꯌꯨꯝꯗ꯫ ꯑꯩꯗꯤ ꯌꯨꯝꯗ ꯆꯠꯂꯨꯗ꯭ꯔꯤ꯫ ꯑꯩꯅ ꯉꯁꯥꯏ ꯁ꯭ꯀꯨꯜ ꯆꯠꯂꯝꯗꯥꯏꯗ ꯁꯦꯠꯈꯤꯕ ꯁ꯭ꯀꯨꯜꯒꯤ ꯗ꯭ꯔꯦꯁꯇꯨꯗꯤ ꯀꯗꯥꯏ? ꯑꯩꯒꯤ ꯕꯦꯒꯇꯨꯗꯤ ꯀꯗꯥꯏ? ꯂꯥꯏꯔꯤꯛ ꯃꯌꯥꯝ ꯌꯥꯎꯈꯤꯕꯅꯤ꯫ ꯑꯩꯅ ꯁꯦꯠꯂꯤꯕ ꯐ꯭ꯔꯣꯛꯁꯤꯗꯤ ꯃꯃꯥꯅ ꯂꯩꯕꯤꯕꯅꯤ꯫ ꯎꯄꯨꯗ ꯍꯥꯞꯄꯒ ꯂꯩꯕꯅꯤ꯫ ꯀꯃꯥꯏꯅ ꯁꯦꯠꯂꯝꯃꯤꯅꯣ? ꯑꯩꯗꯤ ꯁꯦꯠꯈꯤꯗꯦꯅ꯫ ꯑꯩꯅ ꯄꯥꯏꯔꯤꯕ ꯂꯩ ꯆꯔꯣꯡꯁꯤꯅ ꯀꯗꯥꯏꯗꯒꯤꯅꯣ? ꯀꯅꯥꯅ ꯄꯤꯔꯛꯂꯤꯅꯣ ꯁꯤꯕꯣ? ꯃꯈꯨꯠ ꯃꯆꯥꯗꯨꯅ ꯃꯀꯣꯛꯇꯣ ꯅꯥꯜꯂꯒ ꯑꯃꯨꯛ ꯌꯦꯡꯉꯤ꯫ ꯑꯗꯨꯕꯨ ꯃꯀꯣꯛꯇ ꯐꯥꯔꯤꯕ ꯍꯤꯌꯔ ꯕꯦꯟ ꯃꯆꯥ ꯃꯆꯤꯒ ꯄꯥꯟꯕꯤꯗꯣ ꯑꯃꯨꯛ ꯊꯦꯡꯅꯔꯦ꯫ ꯂꯧꯊꯣꯛꯂꯒ ꯌꯦꯡꯉꯤ, ꯑꯗꯨꯒ ꯑꯃꯨꯛꯁꯨ ꯈꯜꯂꯤ, "ꯁꯤꯗꯤ ꯑꯩꯒꯤ ꯍꯤꯌꯔ ꯕꯦꯟ ꯃꯆꯥꯗꯨꯅꯤ꯫ ꯅꯦꯅꯦꯒ ꯁꯉꯥꯏ ꯐꯦꯁꯇꯤꯚꯦꯜ ꯆꯠꯄꯗ ꯂꯩꯔꯛꯄꯅꯤꯅꯦ ꯁꯤꯁꯨ꯫ ꯎꯄꯨ ꯃꯅꯨꯡꯗ ꯂꯩꯍꯧꯕꯅꯤ꯫ ꯀꯃꯥꯏꯅ ꯑꯩꯒꯤ ꯀꯣꯛꯇ ꯐꯥꯔꯝꯃꯤꯅꯣ? ꯀꯅꯥꯅ ꯐꯥꯔꯤꯅꯣ ꯑꯩꯒꯤ ꯀꯣꯛꯇ? ꯑꯩꯗꯤ ꯉꯁꯥꯏ ꯁ꯭ꯀꯨꯜ ꯆꯠꯂꯝꯗꯥꯏꯗ ꯍꯤꯌꯔ ꯕꯦꯟ ꯐꯥꯗꯦ꯫" ꯁꯅꯥꯊꯣꯏꯗꯨ ꯈꯜꯂꯨꯕꯗ ꯃꯁꯥꯗꯨ ꯆꯃꯝꯅꯔꯦ꯫ "ꯑꯩꯅ ꯂꯥꯛꯂꯤꯕꯁꯤ ꯑꯁꯤ ꯂꯩꯕꯥꯛꯂꯥ? ꯑꯩ ꯁꯤꯔꯕ꯭ꯔꯥ? ꯑꯩ ꯑꯁꯤꯕꯔꯥ? ꯑꯁꯤꯕ ꯅꯠꯇ꯭ꯔꯒꯅ ꯃꯐꯝꯁꯤꯗ ꯑꯩ ꯀꯩꯗꯧꯕ ꯂꯥꯛꯂꯤꯕ?" ꯑꯁꯨꯝꯅ ꯁꯅꯥꯊꯣꯏꯗꯨ ꯃꯊꯟꯇꯅꯤ ꯍꯪꯖꯔꯤꯕ, ꯑꯗꯨꯕꯨ ꯄꯥꯎꯈꯨꯝꯗꯤ ꯐꯪꯗꯦ꯫ ꯇꯥꯏꯕꯪ ꯅꯋꯥ ꯑꯣꯏꯃꯟꯈꯤꯕꯅ ꯉꯥꯎꯔꯕ꯭ꯔꯥ ꯑꯉꯥꯎꯕꯤ ꯃꯍꯥꯛꯇꯣ? "ꯉꯥꯎꯒꯅꯨ, ꯅꯍꯥꯛꯄꯨ ꯅꯨꯡꯁꯤꯕꯤ ꯍꯥꯏꯒꯦ꯫ ꯇꯥꯎꯋꯣ ꯅꯪꯕꯨ꯫ ꯅꯪꯅ ꯉꯁꯤ ꯅꯪꯒꯤ ꯌꯨꯝꯗꯒꯤ ꯁ꯭ꯀꯨꯜ ꯆꯠꯂꯤꯅꯦ ꯍꯥꯏꯅ ꯆꯠꯂꯤꯕꯗꯣ ꯅꯪꯒꯤ ꯑꯔꯣꯏꯕ ꯈꯣꯡꯆꯠꯅꯤ꯫ ꯈꯣꯡꯆꯠꯇꯨꯅ ꯑꯔꯣꯏꯕꯅꯤ꯫ ꯅꯪꯒꯤ ꯄꯨꯟꯁꯤꯒꯤ ꯑꯔꯣꯏꯕ ꯈꯣꯡꯆꯠꯅꯤ꯫ ꯅꯪꯅ ꯆꯠꯂꯝꯗꯥꯏ ꯃꯤꯀꯨꯞꯇꯨꯗ ꯆꯥꯖꯈꯤꯕꯅꯤ ꯍꯥꯎꯔꯕ ꯃꯊꯦꯜ ꯂꯨꯀꯣꯏ ꯀꯌꯥꯗꯣ꯫ ꯅꯪꯒꯤ ꯄꯨꯟꯁꯤꯒꯤ ꯑꯔꯣꯏꯕ ꯄꯨꯟꯁꯤ ꯆꯦꯡꯖꯦꯜ ꯍꯥꯏꯕꯗꯨꯅꯤ꯫ ꯆꯥꯖꯈꯤꯕꯗꯥꯏꯅꯦ ꯍꯔꯥꯎ ꯃꯤꯅꯣꯛꯀ ꯂꯣꯏꯅꯅ ꯈꯧꯒꯨꯝ ꯊꯅ ꯊꯅ꯫ ꯑꯔꯣꯏꯕ ꯆꯤꯡꯖꯦꯜꯅꯤ, ꯑꯃꯨꯛ ꯍꯟꯅ ꯆꯥꯔꯔꯣꯏ ꯍꯥꯏꯕꯒꯤ ꯃꯇꯥꯒꯨꯝ꯫ ꯑꯗꯨꯕꯨ ꯈꯣꯡꯆꯠꯇꯨꯅ ꯑꯔꯣꯏꯕ ꯑꯣꯏꯔꯕꯁꯨ ꯅꯪꯗꯤ ꯊꯣꯛꯂꯛꯈꯤꯕꯅꯤ ꯌꯨꯝꯗꯨꯗꯒꯤ ꯅꯍꯥꯛ ꯑꯍꯤꯡꯕ ꯑꯆꯪꯕ ꯊꯋꯥꯏ ꯑꯣꯏꯅ꯫ ꯑꯗꯨꯕꯨ ꯃꯄꯣꯛ ꯊꯤꯕꯤ ꯑꯣꯏꯔꯨꯕꯅ ꯅꯪꯒꯤ ꯄꯨꯟꯁꯤꯅ ꯇꯦꯟꯃꯟꯈꯤꯕꯅ, ꯕꯤꯙꯤ ꯕꯤꯙꯥꯇꯥꯅ ꯃꯥꯒꯤ ꯅꯣꯡꯗꯝ ꯈꯣꯟꯅ ꯀꯟꯈꯤꯕꯅ, ꯅꯪꯒꯤ ꯁ꯭ꯀꯨꯜꯗꯒꯤ ꯍꯜꯂꯛꯄ ꯃꯤꯀꯨꯞꯇꯗꯤ ꯑꯁꯤꯕ ꯀꯧꯕ ꯃꯍꯥꯛꯇꯣ ꯂꯦꯞꯂꯝꯂꯤ ꯅꯪꯒꯤ ꯊꯣꯡꯖꯤꯜꯗ꯫ ꯊꯠꯈ꯭ꯔꯦ ꯅꯪꯒꯤ ꯂꯝꯕꯤꯗꯣ꯫ ꯍꯟꯈ꯭ꯔꯅꯨ ꯅꯪꯗꯤ, ꯃꯇꯝ ꯂꯣꯏꯔꯦ, ꯅꯪꯒꯤ ꯄꯨꯟꯁꯤ ꯅꯨꯃꯤꯠ ꯇꯥꯁꯤꯜꯂꯛꯂꯤ꯫ ꯄꯨꯟꯁꯤ ꯁꯟꯙ꯭ꯌꯥ ꯌꯥꯆꯪꯂꯛꯂꯤ꯫ ꯊꯦꯡꯈ꯭ꯔꯅꯤ, ꯆꯠꯂꯁꯤ ꯂꯥꯛꯑꯣ ꯍꯥꯏꯗꯨꯅ ꯁꯥꯃꯨ ꯅꯝꯗ ꯊꯣꯡꯗꯨꯅ ꯄꯨꯔꯛꯂꯤ ꯃꯐꯝꯁꯤꯗ ꯑꯁꯤꯕ ꯀꯧꯕ ꯃꯍꯥꯛꯅ ꯅꯋꯥ ꯑꯣꯏꯕꯤ ꯅꯪꯕꯨ꯫ ꯈꯜꯂꯨꯔꯅꯨ ꯍꯧꯖꯤꯛꯇꯤ, ꯅꯣꯡꯗꯝ ꯃꯃꯥꯒꯤ ꯅꯣꯡꯗꯝ ꯈꯣꯜꯅꯤ, ꯀꯅꯥꯅꯁꯨ ꯐꯨꯛꯄ ꯉꯝꯂꯣꯏ꯫ ꯆꯠꯂꯣ, ꯌꯧꯔꯣ ꯃꯄꯨ ꯃꯥꯒꯤ ꯃꯅꯥꯛꯇ꯫ ꯂꯥꯛꯀꯅꯤ ꯑꯩꯈꯣꯏꯁꯨ ꯃꯐꯝꯗꯨꯗ, ꯅꯪꯅ ꯆꯠꯂꯤꯕ ꯂꯝꯕꯤꯗꯨꯗ꯫ ꯁꯅꯥꯊꯣꯏꯗꯨ ꯀꯞꯅꯤꯡꯂꯛꯂꯤ꯫ ꯃꯈꯣꯟ ꯊꯣꯛꯅ ꯍꯤꯛꯅ ꯍꯤꯛꯅ ꯀꯞꯂꯛꯏ꯫ "ꯑꯩ ꯁꯤꯔꯦ, ꯑꯩ ꯁꯤꯔꯦ ꯄꯄꯥ, ꯄꯄꯥ, ꯑꯩ ꯁꯤꯔꯦ, ꯑꯩ ꯂꯥꯛꯄ ꯌꯥꯔꯣꯏꯌꯦ ꯄꯄꯥ, ꯑꯩ ꯂꯥꯛꯄ ꯌꯥꯔꯣꯏꯌꯦ꯫" ꯁꯅꯥꯊꯣꯏꯒꯤ ꯃꯇꯧꯗꯣ ꯌꯦꯡꯕꯗ ꯅꯨꯡꯉꯥꯏꯇ꯭ꯔꯦ꯫ ꯁꯤꯗꯕ ꯏꯙꯧꯗꯣ ꯇꯞꯅ ꯀꯧꯔꯛꯂꯝꯃꯤ, "ꯏꯙꯧꯒꯤ ꯊꯣꯏꯕꯤ꯫" ꯁꯅꯥꯊꯣꯏ ꯄꯤꯔꯥꯡꯇꯅ ꯊꯨꯝꯍꯠꯂꯕ ꯀꯣꯏꯔꯥꯎꯅꯕꯤ ꯃꯃꯥꯏ ꯃꯃꯤꯠ ꯃꯆꯥ ꯑꯅꯤꯗꯨꯅ ꯇꯉꯛ ꯇꯉꯛ ꯌꯦꯡꯗꯨꯅ ꯌꯥꯝꯅ ꯅꯨꯡꯁꯤꯕ ꯈꯣꯟꯖꯦꯜꯗ ꯇꯞꯅ, "ꯀꯔꯤ ꯍꯥꯏꯒꯦ ꯏꯙꯧ?" "ꯀꯞꯀꯅꯨ, ꯅꯗꯧ ꯅꯨꯡꯉꯥꯏꯇꯦ꯫ ꯅꯨꯡꯁꯤꯕꯤ, ꯀꯞꯀꯅꯨ, ꯀꯞꯀꯅꯨ꯫" "ꯏꯙꯧ, ꯑꯩ ꯁꯤꯔꯕ꯭ꯔꯣ? ꯑꯩ ꯑꯁꯤꯕꯔꯣ? ꯑꯩ ꯁꯤꯗ ꯀꯩꯗꯧꯕ ꯂꯥꯛꯂꯤꯅꯣ? ꯃꯐꯝꯁꯤ ꯑꯁꯤ ꯂꯩꯕꯥꯛꯂꯣ?" ꯁꯅꯥꯊꯣꯏꯕꯨ ꯌꯦꯡꯂꯒ ꯃꯄꯤꯔꯥ ꯆꯦꯜꯂꯗꯨꯅ ꯃꯀꯣꯛꯇ ꯅꯨꯡꯁꯤꯅ ꯅꯥꯟꯊꯕꯤꯔꯛꯏ꯫ "ꯍꯦ ꯅꯨꯡꯁꯤꯔꯕꯤ ꯊꯋꯥꯏ ꯃꯆꯥ, ꯃꯥꯅꯤ, ꯃꯐꯝꯁꯤ ꯑꯁꯤ ꯂꯩꯕꯥꯛꯅꯤ꯫ ꯅꯪ ꯁꯤꯔꯕꯅꯤ, ꯅꯪ ꯑꯁꯤꯕꯅꯤ꯫ ꯑꯗꯨꯅ ꯅꯪ ꯉꯁꯤ ꯑꯁꯤ ꯂꯩꯕꯥꯛꯁꯤꯗ ꯂꯥꯛꯂꯤ꯫ ꯅꯗꯧꯅ ꯅꯪꯒꯤ ꯂꯝꯕꯤ ꯇꯥꯛꯀꯅꯤꯌꯦ, ꯅꯪ ꯀꯔꯤꯁꯨ ꯋꯥꯔꯨꯅꯨ꯫" ꯁꯤꯗꯕ ꯃꯍꯥꯛꯀꯤ ꯁꯣꯏꯐꯗ꯭ꯔꯕ ꯃꯄꯥꯎꯕꯨ ꯇꯥꯕꯗ ꯁꯅꯥꯊꯣꯏꯗꯣ ꯂꯦꯞꯄꯝꯕꯗꯒꯤ ꯇꯞꯅ ꯐꯝꯊꯈ꯭ꯔꯦ꯫ ꯑꯗꯨꯒ ꯍꯤꯛꯅ ꯍꯤꯛꯅ ꯂꯥꯎꯅ ꯅꯣꯡ ꯈꯣꯡꯕꯒꯨꯝ ꯀꯞꯂꯝꯃꯤ꯫ "ꯑꯩ ꯀꯔꯤꯒꯤ ꯁꯤꯔꯤꯅꯣ? ꯑꯩ ꯁꯤꯗꯦ꯫ ꯑꯩ ꯑꯁꯤꯕ ꯅꯠꯇꯤꯌꯦ꯫ ꯑꯩ ꯁꯤꯅꯤꯡꯗꯤꯌꯦ꯫ ꯑꯩ ꯁꯤꯔꯣꯏꯌꯦ꯫ ꯑꯩ ꯁꯤꯕ ꯇꯜꯂꯦ꯫ ꯑꯩ ꯁꯤꯔꯣꯏꯌꯦ꯫ ꯑꯩ ꯁꯤꯔꯣꯏ꯫" ꯑꯃꯨꯛꯁꯨ ꯈꯣꯟꯖꯦꯜ ꯋꯥꯡꯅ ꯀꯧꯗꯨꯅ ꯀꯞꯂꯤ, "ꯄꯄꯥ, ꯄꯄꯥ, ꯅꯪ ꯀꯗꯥꯏꯗ ꯂꯩꯒꯦ?" ꯍꯥꯏꯗꯅ꯫ ꯅꯨꯄꯥ, ꯅꯪ ꯀꯗꯥꯏꯗ ꯂꯩꯒꯦ? ꯏꯕꯥꯅꯤ ꯁ꯭ꯀꯨꯜꯗꯒꯤ ꯍꯟꯃꯤꯟꯅꯔꯛꯑꯒ ꯅꯪ ꯑꯩꯕꯨ ꯀꯔꯤꯒꯤ ꯑꯁꯤ ꯂꯩꯕꯥꯛꯁꯤꯗ ꯍꯨꯟꯗꯣꯛꯑꯝꯃꯤꯅꯣ? ꯑꯩꯕꯨ ꯂꯧꯕ ꯂꯥꯛꯑꯣ ꯄꯄꯥ, ꯑꯩꯕꯨ ꯂꯧꯕ ꯂꯥꯛꯑꯣ꯫ ꯁꯤꯗꯕ ꯏꯗꯧꯅ ꯑꯩ ꯁꯤꯔꯦ ꯍꯥꯏ꯫ ꯑꯩ ꯁꯤꯅꯤꯡꯗꯦ ꯄꯄꯥ꯫ ꯑꯩ ꯑꯁꯤ ꯂꯩꯕꯥꯛꯁꯤꯗ ꯂꯩꯅꯤꯡꯗꯦ꯫ ꯑꯩ ꯄꯄꯥꯒꯤ ꯅꯥꯛꯇ ꯑꯣꯏꯅ ꯂꯩꯅꯤ꯫ ꯑꯩꯕꯨ ꯂꯧꯕ ꯂꯥꯛꯑꯣ ꯄꯄꯥ꯫ ꯑꯁꯨꯝꯅ ꯁꯅꯥꯊꯣꯏꯗꯣ ꯃꯄꯥꯕꯨ ꯀꯧ ꯀꯧꯗꯨꯅ ꯊꯔꯣ ꯃꯥꯔꯣ ꯑꯣꯜꯂꯦ꯫ ꯑꯉꯛꯄ ꯍꯥꯏꯕꯗꯨ ꯑꯣꯏꯔꯦ꯫ ꯊꯣꯏꯕꯤ, ꯀꯧꯔꯅꯨ, ꯍꯧꯖꯤꯛꯇꯤ ꯇꯥꯔꯣꯏ ꯀꯅꯥꯁꯨ ꯅꯪꯒꯤ ꯈꯣꯟꯖꯦꯜꯗꯣ꯫ ꯑꯁꯤꯕ ꯅꯪꯒꯤ ꯈꯣꯟꯖꯦꯜꯗꯣ ꯑꯍꯤꯡꯕ ꯇꯥꯏꯕꯪ ꯀꯅꯥꯅ ꯇꯥꯒꯅꯤ? ꯁꯦ, ꯍꯧꯒꯠꯂꯨ, ꯏꯗꯧ ꯋꯥ ꯍꯥꯏꯒꯦ꯫ ꯑꯁꯨꯝꯅ ꯁꯅꯥꯊꯣꯏꯗ ꯀꯣꯡꯈꯠꯄꯤꯗꯨꯅ ꯃꯇꯝꯕꯥꯛꯇ ꯐꯝꯍꯜꯂꯤ꯫ ꯃꯀꯣꯛꯇ ꯇꯞꯅ ꯇꯞꯅ ꯅꯥꯟꯕꯤꯗꯨꯅ ꯊꯦꯝꯕꯤꯔꯤ꯫ ꯀꯞꯀꯅꯨ, ꯀꯞꯀꯅꯨ, ꯀꯞꯀꯅꯨꯀꯣ꯫ ꯅꯪꯕꯨ ꯁ꯭ꯋꯔꯒꯒꯤ ꯐꯖ ꯐꯖꯕ ꯍꯩꯀꯣꯜ ꯂꯩꯀꯣꯜꯁꯤꯡꯗ ꯄꯨꯕꯤꯗꯨꯅꯅꯦ, ꯅꯪꯕꯨ ꯁꯥꯟꯅꯍꯟꯒꯅꯤ꯫ ꯑꯊꯨꯝꯕ, ꯑꯁꯤꯟꯕ, ꯑꯍꯥꯎꯕ ꯃꯈꯜ ꯀꯌꯥꯒꯤ ꯍꯩꯔꯥꯡꯁꯤꯡ ꯍꯦꯛꯄꯤꯅꯤ꯫ ꯅꯗꯧꯅꯅꯦ, ꯏꯁꯨꯒꯤ, ꯏꯁꯨ ꯊꯣꯏꯕꯤꯒꯤ ꯍꯥꯡꯂꯕ, ꯄꯥꯛꯂꯕ ꯑꯇꯤꯌꯥ ꯂꯩꯆꯤꯜ ꯅꯣꯡꯐꯥꯏ ꯃꯔꯛꯁꯤꯗꯅꯦ, ꯀꯣꯏꯄꯥꯏ ꯄꯥꯏꯗꯨꯅ ꯁꯥꯟꯅꯍꯟꯒꯅꯤ꯫ ꯑꯁꯤꯕ ꯊꯋꯥꯏ ꯃꯆꯥ ꯀꯌꯥꯒꯅꯦ ꯄꯨꯟꯅ ꯏꯁꯨꯗꯤ ꯃꯔꯝ ꯃꯣꯛꯄꯤꯅꯤ, ꯏꯗꯧꯅ ꯍꯥꯏꯕ ꯏꯟꯕꯤꯅꯤ꯫ ꯑꯗꯣ ꯏꯗꯧ, ꯅꯪ ꯀꯔꯤꯒꯤ ꯁꯤꯍꯜꯂꯤꯅꯣ? ꯑꯩ ꯁꯤꯍꯟꯒꯅꯨ, ꯑꯩ ꯌꯨꯝꯗ ꯊꯤꯟꯕꯤꯌꯨ꯫ ꯄꯄꯥꯅ ꯑꯩꯕꯨ ꯉꯥꯏꯔꯝꯃꯅꯤ, ꯄꯄꯥꯒꯤ ꯅꯥꯛꯇ ꯊꯤꯟꯕꯤꯌꯨ꯫ ꯅꯤꯡꯉꯥꯏ ꯇꯧꯔꯨꯅꯨꯅꯦ ꯏꯕꯦꯝꯃ, ꯅꯪꯕꯣ꯫ ꯌꯦꯡꯉꯣꯏ, ꯅꯪꯁꯦ ꯁꯤꯔꯦ ꯍꯥꯏꯕ꯫ ꯑꯗꯨꯅꯅꯦ ꯅꯪꯁꯦ, ꯅꯪꯒꯤ ꯁꯥꯒꯩ ꯅꯥꯇꯩ, ꯅꯁꯨꯡ ꯅꯃꯥꯟꯅꯕꯤ ꯑꯃꯗꯤ ꯅꯪꯒꯤ ꯄꯄꯥ ꯃꯈꯣꯏ ꯄꯨꯝꯅꯃꯛꯇꯣ ꯊꯥꯗꯣꯛꯂꯝꯗꯨꯅ ꯑꯁꯤ ꯂꯝꯁꯤꯗ ꯂꯥꯛꯑꯕꯅꯤ꯫ ꯑꯗꯨꯅ ꯅꯪ ꯍꯧꯖꯤꯛꯇꯤ ꯃꯤꯔꯝꯂꯦꯟꯕ ꯍꯟꯕ ꯌꯥꯔꯣꯏꯌꯦ꯫ ꯇꯥꯏꯕꯪ ꯃꯄꯨꯅ ꯄꯤꯕ ꯆꯩꯁꯤꯡ ꯁꯨꯔꯗꯨꯅ, ꯇꯥꯏꯕꯪꯒꯤ ꯁꯤꯟꯊꯥ ꯂꯣꯏꯔꯗꯨꯅ ꯅꯪꯅꯦ ꯃꯐꯝꯁꯤꯗ ꯂꯥꯛꯂꯕꯅꯤ꯫ ꯁꯅꯥꯊꯣꯏ ꯅꯤꯡꯉꯝꯗꯅ ꯁꯤꯔꯕ ꯃꯄꯨ ꯃꯥꯕꯨ ꯌꯦꯡꯂꯤ꯫ ꯎꯄꯥꯏ ꯂꯩꯇ ꯃꯄꯨꯛꯅꯤꯡꯗꯁꯨ ꯃꯣꯟ ꯃꯣꯟ ꯈꯜꯂꯤ꯫ ꯁꯤꯁꯨ ꯁꯤꯗꯅ ꯑꯩꯕꯨ ꯁꯤꯔꯦ ꯍꯥꯏꯔꯤꯁꯦ ꯁꯤꯗꯕ ꯏꯗꯧꯁꯤꯅ꯫ ꯑꯩ ꯁꯤꯔꯦ ꯏꯗꯧ, ꯑꯩ ꯁꯤꯈꯤꯔꯣꯏ꯫ ꯑꯩ ꯅꯦꯅꯦꯒꯅꯦ ꯌꯨꯝꯗ ꯍꯜꯂꯛꯄꯅꯦ꯫ ꯅꯦꯅꯦꯗꯣ ꯑꯆꯥꯄꯣꯠ ꯂꯩꯅꯕ ꯄꯩꯁꯥꯗꯣ ꯇꯥꯍꯧꯔꯦ ꯍꯥꯏꯗꯨꯅꯅꯦ ꯊꯤꯕ ꯆꯠꯈꯤꯕꯅꯤ꯫ ꯅꯦꯅꯦꯗꯣ ꯂꯥꯛꯑꯅꯤ꯫ ꯁꯤꯗ ꯍꯤ ꯍꯣꯟꯕꯤ ꯃꯃꯥꯅꯅꯦ ꯂꯧꯕ ꯆꯠꯈ꯭ꯔꯦ ꯍꯥꯏꯕꯅꯤ꯫ ꯅꯦꯅꯦ ꯂꯥꯛꯑꯒꯅꯦ ꯏꯕꯥꯅꯤ ꯌꯨꯝꯗ ꯆꯠꯈ꯭ꯔꯒꯦ꯫ ꯏꯗꯧꯅ ꯊꯤꯟꯕꯤꯗ꯭ꯔꯁꯨ ꯌꯥꯔꯦ꯫ ꯊꯣꯏꯕꯤ, ꯑꯩ ꯁꯣꯏꯗꯅ ꯊꯤꯟꯒꯦ ꯅꯪꯒꯤ ꯌꯨꯝꯗ꯫ ꯑꯗꯣ ꯅꯪ ꯏꯗꯧꯅ ꯍꯥꯏꯔꯤꯁꯦ ꯃꯨꯟꯅ ꯇꯥꯎꯀꯣ꯫ ꯇꯨ, ꯌꯦꯡꯉꯣ, ꯅꯣꯡꯗꯣꯜ ꯄꯥꯛꯅ ꯄꯥꯏꯈꯠꯂꯤꯕ ꯑꯃꯨꯕ ꯃꯩꯈꯨ ꯃꯄꯩꯁꯦ ꯎꯕ꯭ꯔꯥ? ꯎꯏꯌꯦ꯫ ꯃꯨꯅ ꯀꯥꯔꯛꯂꯤꯕ ꯃꯩꯈꯨꯁꯦ ꯀꯔꯤꯒꯤꯅꯣ ꯅꯪ ꯈꯪꯂꯕ꯭ꯔꯥ?" "ꯈꯪꯗꯤꯌꯦ, ꯀꯩꯒꯤ ꯃꯩꯈꯨꯅꯣ ꯁꯤꯕꯣ?" "ꯏꯙꯧꯒꯤ ꯊꯣꯏꯕꯤ, ꯅꯪ ꯁꯤꯔꯕꯅꯤ꯫ ꯏꯙꯧꯅ ꯍꯥꯏꯔꯤꯁꯦ ꯊꯥꯖꯧ꯫ ꯅꯪꯒꯤ ꯁꯪꯁꯀꯥꯔꯒꯤ ꯃꯩꯈꯨꯅꯤ ꯋꯥꯡꯅ ꯀꯥꯔꯛꯂꯤꯕꯁꯦ꯫" ꯁꯅꯥꯊꯣꯏ ꯋꯥꯗꯣ ꯇꯥꯕꯗ ꯍꯟꯗꯛꯇꯤ ꯋꯥꯁꯨ ꯉꯥꯡꯂꯛꯇ꯭ꯔꯦ, ꯀꯞꯁꯨ ꯀꯞꯇ꯭ꯔꯦ꯫ ꯃꯨꯔꯇꯤꯒꯨꯝ ꯇꯨꯃꯤꯟꯅ ꯆꯞ ꯂꯦꯞꯇꯨꯅ ꯂꯩꯈ꯭ꯔꯦ꯫ ꯉꯥꯏꯍꯥꯛ ꯂꯩꯔꯕ ꯃꯇꯨꯡ ꯑꯃꯨꯛ ꯃꯃꯥꯏꯗꯣ ꯇꯞꯅ ꯂꯩꯁꯤꯜꯂꯒ ꯇꯞꯅ ꯍꯪꯂꯛꯏ, "ꯏꯅꯦꯁꯨ ꯁꯤꯔꯕ꯭ꯔꯥ ꯏꯙꯧ? ꯃꯥꯁꯨ ꯑꯁꯣꯏ ꯂꯩꯕꯥꯛꯁꯤꯗ ꯂꯥꯛꯂꯕ꯭ꯔꯥ? ꯐꯤ ꯍꯣꯟꯕꯤ ꯃꯃꯥꯅ ꯂꯧꯕꯤ ꯆꯠꯈꯤꯕꯅꯦ꯫" "ꯁꯤꯗꯤ, ꯃꯍꯥꯛ ꯁꯤꯗꯤ, ꯃꯍꯥꯛ ꯑꯁꯤꯕ ꯅꯠꯇꯦ꯫" "ꯃꯍꯥꯛꯅꯦ, ꯅꯪꯒꯤ ꯅꯦꯅꯦꯗꯨ ꯅꯠꯇꯦ꯫ ꯅꯪꯒꯤ ꯅꯦꯅꯦꯒꯤ ꯁꯛꯂꯣꯟ ꯂꯧꯗꯨꯅꯅꯦ, ꯃꯥꯅ ꯅꯪꯕꯨꯅꯦ ꯂꯧꯕ ꯂꯥꯛꯂꯤꯕꯅꯤ꯫ ꯅꯪꯕꯨ ꯃꯥꯅ ꯑꯁꯤ ꯂꯩꯕꯥꯛꯁꯤꯗ ꯊꯥꯔꯛꯂꯤꯕꯅꯤ꯫ ꯃꯥꯗꯤꯅꯦ, ꯅꯪꯕꯨ ꯃꯐꯝꯁꯤꯗ ꯊꯤꯂꯝꯂꯒ ꯆꯠꯈ꯭ꯔꯦ꯫ ꯃꯍꯥꯛ ꯂꯥꯛꯂꯔꯣꯏꯌꯦ꯫ ꯅꯪꯗꯤ ꯃꯍꯥꯛꯇꯣ ꯀꯅꯥꯅꯣ ꯈꯪꯂꯕ꯭ꯔꯣ?" "ꯈꯪꯗꯤꯌꯦ꯫" "ꯏꯙꯧ ꯍꯥꯏꯒꯦ, ꯃꯤꯔꯝꯂꯦꯟꯗ ꯂꯩꯔꯤꯕ ꯊꯋꯥꯏ ꯀꯌꯥꯅꯅꯦ, ꯃꯄꯨ ꯃꯥꯅ ꯄꯤꯕ ꯆꯩꯊꯦꯛ ꯆꯩꯁꯤꯡ ꯁꯨꯔꯗꯨꯅ ꯃꯄꯨ ꯃꯥꯒꯤ ꯆꯤꯟꯊꯥ ꯂꯣꯏꯔꯕ ꯃꯇꯝꯗꯅꯦ, ꯁꯣꯏꯗꯅ ꯂꯥꯛꯀꯅꯤ ꯃꯍꯥꯛꯇꯣ꯫ ꯑꯁꯤꯕ ꯊꯋꯥꯏ ꯀꯌꯥꯕꯨꯅꯦ ꯂꯧꯕ, ꯅꯪꯒꯨꯝꯕ ꯑꯁꯤꯕ ꯊꯋꯥꯏ ꯀꯌꯥꯕꯨꯅꯦ ꯃꯐꯝꯁꯤꯗ ꯄꯨꯔꯛꯄ ꯉꯝꯅꯕ ꯊꯦꯝꯂꯤꯕꯅꯤ ꯃꯍꯥꯛꯅ꯫ ꯑꯁꯤꯕ ꯊꯋꯥꯏꯁꯤꯡꯗꯨꯒꯤ ꯃꯄꯥ ꯅꯠꯇꯅ ꯃꯄꯥ ꯁꯥ, ꯃꯃꯥ ꯅꯠꯇꯅ ꯃꯃꯥ ꯁꯥ, ꯅꯈꯣꯏꯒꯤ ꯑꯁꯦꯡꯕ ꯌꯨꯝꯗ ꯊꯤꯟꯕꯤꯔꯒꯦ ꯂꯥꯛꯂꯣ ꯍꯥꯏꯅ꯫ ꯑꯁꯨꯝꯅ ꯁꯛꯂꯣꯟ ꯀꯌꯥ ꯂꯧꯔꯤꯕꯤ ꯃꯍꯥꯛꯇꯣ ꯀꯧꯕꯅꯤ ꯈꯝꯅꯨꯡ ꯁꯋꯥ, ꯑꯁꯤ ꯂꯝꯁꯤꯒꯤ ꯈꯝꯅꯨꯡ ꯀꯩꯀꯣꯏ ꯂꯧꯌꯣꯟꯕꯤ꯫ ꯃꯍꯥꯛꯅꯅꯦ ꯃꯐꯝꯁꯤꯗ ꯅꯪꯒꯤ ꯅꯦꯅꯦ ꯁꯥꯗꯨꯅ ꯀꯠꯆꯔꯝꯂꯕꯅꯤ꯫ ꯃꯍꯥꯛꯅ ꯊꯋꯥꯏ ꯑꯣꯏꯕꯤ ꯅꯪꯕꯨꯀꯣ ꯇꯥꯏꯕꯪ ꯁꯦꯝꯕꯤꯕ ꯃꯄꯨ ꯃꯥꯒꯤ ꯃꯐꯝꯗ꯫ ꯇꯨ, ꯎꯕ꯭ꯔꯥ? ꯌꯦꯡꯉꯨ, ꯉꯁꯤꯁꯦ ꯅꯪ ꯁꯤꯔꯕꯅꯤ꯫ ꯅꯪꯕꯨ ꯁꯤꯕꯒꯤ ꯅꯪꯒꯤ ꯀꯩꯔꯣꯏ ꯂꯩꯀꯥꯏ, ꯃꯔꯨꯞ ꯃꯄꯤꯖꯥ, ꯅꯪꯒꯤ ꯁꯥꯒꯩ ꯅꯥꯇꯩ ꯑꯃꯗꯤ ꯅꯪꯕꯨ ꯄꯣꯛꯄ ꯄꯟꯊꯧ, ꯃꯈꯣꯏ ꯄꯨꯝꯅꯃꯛꯅ ꯅꯪꯒ ꯀꯥꯏꯅꯕꯒꯤ ꯃꯤꯀꯞ ꯃꯤꯔꯥꯎꯈꯣꯟꯅ ꯑꯇꯤꯌꯥꯁꯦ ꯄꯨꯝꯅꯤꯟ ꯅꯤꯟꯈ꯭ꯔꯦ꯫ ꯑꯗꯨꯅ ꯅꯪ ꯃꯥꯂꯦꯝꯗ ꯑꯃꯨꯛ ꯍꯟꯕ ꯌꯥꯔꯣꯏꯀꯣ꯫ ꯅꯪꯒꯤ ꯍꯛꯆꯥꯡ ꯄꯣꯂꯥꯡꯗꯤ ꯃꯩ ꯇꯅ ꯋꯥꯈꯥꯏꯔꯦ꯫ ꯌꯦꯡꯉꯨ, ꯅꯪꯒꯤ ꯍꯛꯆꯥꯡ ꯄꯣꯂꯥꯡꯅꯤ ꯈꯝꯕꯤ ꯃꯩ ꯀꯧꯕ ꯃꯍꯥꯛꯅ ꯃꯅꯤꯡ ꯇꯝꯅ ꯆꯥꯛꯂꯤꯕꯁꯦ꯫ ꯃꯐꯝꯁꯤꯗ ꯂꯥꯛꯂꯤꯕ ꯅꯍꯥꯛꯇꯤ ꯊꯋꯥꯏꯅꯤ꯫ ꯅꯪꯒꯤ ꯊꯋꯥꯏꯒ ꯍꯛꯆꯥꯡꯒ ꯈꯥꯏꯅꯔꯦ꯫ ꯍꯛꯆꯥꯡ ꯄꯣꯂꯥꯡꯗꯤ ꯃꯩ ꯇꯅ ꯋꯥꯈꯩꯔꯦ꯫ ꯊꯋꯥꯏ ꯅꯪꯗꯤ ꯃꯥꯡꯕ ꯌꯥꯗꯕꯅꯤꯅ ꯂꯥꯛꯂꯤꯕꯅꯤ ꯈꯝꯅꯨꯡ ꯂꯩꯕꯥꯛꯁꯤꯗ꯫ ꯑꯁꯨꯝꯅ ꯁꯅꯥꯊꯣꯏꯕꯨ ꯅꯨꯡꯁꯤꯅ ꯊꯦꯝꯕꯤꯔꯤ꯫ ꯁꯅꯥꯊꯣꯏ ꯃꯃꯥꯏꯗꯣ ꯇꯞꯅ ꯂꯩꯁꯤꯜꯂꯛꯄꯗ ꯎꯔꯦ, ꯃꯤꯔꯝꯂꯦꯟꯗ ꯃꯍꯥꯛ ꯁꯤꯈꯤꯕꯒꯤ ꯑꯣꯏꯔꯝꯂꯤꯕ ꯃꯇꯧꯗꯣ꯫ ꯃꯍꯥꯛꯀꯤ ꯍꯛꯆꯥꯡ ꯃꯊꯛꯇ ꯊꯥꯡꯒꯠꯇꯨꯅ ꯄꯣꯂꯣꯏꯔꯤ꯫ ꯃꯪ ꯃꯊꯛꯇ ꯃꯥꯒꯤ ꯍꯛꯆꯥꯡꯗꯣ ꯃꯩꯅ ꯉꯔꯪ ꯉꯔꯪ ꯆꯥꯛꯂꯤ꯫ ꯃꯊꯛꯇꯁꯨ ꯈꯟꯕꯤꯔꯤ ꯃꯥꯒꯤꯗꯃꯛꯇ ꯑꯉꯧꯕ ꯃꯆꯨꯒꯤ ꯆꯟꯗꯨꯋꯥ꯫ ꯐꯤꯉꯧ ꯁꯦꯠꯄ ꯁꯦꯠꯄꯤ ꯀꯌꯥꯅ ꯃꯐꯝꯗꯨ ꯄꯨꯡꯀꯣꯏ ꯀꯣꯏꯁꯤꯟꯗꯨꯅ ꯀꯞꯂꯤ, ꯂꯥꯎꯔꯤ ꯃꯍꯥꯛꯄꯨ ꯀꯧ ꯀꯧꯗꯨꯅ꯫ ꯇꯤꯜꯂꯤꯕ ꯃꯤꯌꯥꯝ ꯃꯔꯛꯇꯨꯗ ꯃꯃꯤꯠ ꯃꯆꯥꯗꯨꯅ ꯂꯩ ꯂꯩꯗꯨꯅ ꯌꯦꯡꯊꯔꯛꯏ꯫ ꯑꯗꯨꯒ ꯂꯩ ꯂꯩꯗꯨꯅ ꯊꯤꯔꯛꯏ꯫ "ꯄꯄꯥꯗꯤ ꯎꯗꯦꯅ, ꯑꯩꯒꯤ ꯄꯄꯥꯗꯤ ꯀꯗꯥꯏ?" ꯑꯗꯨꯕꯨ ꯎꯔꯦ ꯃꯌꯥꯝ ꯃꯔꯛꯇꯨꯗ ꯃꯥꯒꯤ ꯄꯄꯥꯅ ꯃꯥꯕꯨ ꯀꯧꯗꯨꯅ ꯀꯞꯂꯤꯕꯗꯣ꯫ "ꯄꯄꯥꯒꯤ ꯊꯣꯏ, ꯄꯄꯥꯒꯤ ꯊꯣꯏꯕꯤ, ꯅꯪꯕꯨ ꯀꯗꯥꯏ ꯆꯠꯂꯤꯕꯅꯣ? ꯅꯪ ꯄꯄꯥꯕꯨ ꯍꯨꯟꯗꯣꯛꯂꯝꯂꯒ ꯀꯗꯥꯏꯗ ꯆꯠꯂꯤꯕꯅꯣ? ꯅꯪ ꯆꯠꯈꯤꯅꯨ꯫ ꯄꯄꯥꯒꯤ ꯊꯣꯏꯕꯤ, ꯅꯪ ꯆꯠꯈꯤꯅꯨꯋꯣ꯫ ꯄꯄꯥ ꯀꯅꯥꯒ ꯂꯩꯌꯨ ꯍꯥꯏꯕꯅꯣ? ꯅꯪꯅ ꯉꯁꯤ ꯄꯄꯥꯗ ꯆꯜꯂꯝꯂꯤꯕ ꯄꯥꯎꯈꯨꯝꯁꯦ ꯀꯔꯤꯅꯣ? ꯍꯥ? ꯄꯄꯥ ꯀꯔꯤ ꯍꯥꯏꯌꯨ ꯍꯥꯏꯕꯅꯣ? ꯑꯩ ꯂꯥꯜꯂꯦ, ꯑꯩ ꯂꯥꯜꯂꯦ꯫ ꯄꯄꯥꯒꯤ ꯊꯣꯏꯕꯤ, ꯄꯄꯥ ꯂꯥꯜꯂꯦ꯫ ꯄꯄꯥ ꯅꯪꯕꯨ ꯑꯃꯨꯛ ꯍꯟꯅ ꯊꯥꯗꯣꯛꯇꯨꯅ ꯆꯠꯂꯔꯣꯏ꯫ ꯅꯪ ꯆꯠꯈꯤꯅꯨ꯫ ꯄꯄꯥꯒꯤ ꯅꯥꯛꯇ ꯂꯥꯛꯑꯣ꯫ ꯄꯄꯥ ꯋꯥꯔꯦ꯫ ꯄꯄꯥ ꯋꯥꯔꯦ꯫ ꯄꯄꯥꯒꯤ ꯅꯥꯛꯇ ꯂꯥꯛꯑꯣ꯫ ꯄꯄꯥꯒꯤ ꯅꯥꯛꯇ ꯂꯥꯛꯑꯣ꯫ ꯄꯄꯥꯒꯤ ꯁꯅꯥ, ꯅꯪ ꯃꯃꯥꯒ ꯕꯣꯕꯣꯛꯀ ꯊꯦꯡꯅꯔꯕ꯭ꯔꯣ? ꯍꯥ, ꯊꯣꯏꯕꯤ? ꯃꯃꯥꯒꯤ ꯅꯥꯛꯇ ꯅꯨꯡꯉꯥꯏꯅ ꯂꯩꯌꯨꯀꯣ꯫ ꯃꯥꯅꯦ, ꯃꯥꯅꯦ, ꯑꯩꯗꯤ ꯐꯠꯇꯕꯅꯦ꯫ ꯑꯩ ꯌꯥꯝꯅ ꯐꯠꯇꯕꯅꯦ꯫ ꯑꯩꯒꯤ ꯊꯣꯏꯕꯤ ꯑꯩꯅ ꯍꯥꯠꯄꯅꯦ, ꯑꯩꯅ ꯍꯥꯠꯄꯅꯦ꯫ ꯅꯃꯥ ꯅꯆꯥ ꯑꯩꯅ ꯍꯥꯠꯄꯅꯦ꯫ ꯃꯥꯅꯦ, ꯃꯂꯌꯥ, ꯅꯃꯥ ꯅꯆꯥ ꯑꯩꯅ ꯍꯥꯠꯄꯅꯦ꯫ ꯑꯩꯈꯣꯏ ꯑꯅꯤꯒꯤ ꯊꯋꯥꯏ ꯑꯣꯏꯕꯤꯗꯣ ꯆꯠꯈ꯭ꯔꯦ꯫ ꯉꯁꯤꯗꯤ ꯐꯠꯇ꯭ꯔꯕ ꯃꯄꯥ ꯑꯩꯕꯨ ꯊꯥꯗꯣꯛꯇꯨꯅ ꯅꯪꯒꯤ ꯅꯅꯥꯛꯇ ꯆꯠꯈ꯭ꯔꯕꯅꯦ꯫ ꯅꯪ ꯑꯩꯒꯤ ꯊꯣꯏꯕꯤ ꯊꯦꯡꯅꯔꯕ꯭ꯔꯣ? ꯊꯣꯏꯕꯤ ꯂꯥꯛꯂꯕ꯭ꯔꯣ? ꯃꯂꯌꯥ, ꯅꯃꯥ ꯅꯆꯥꯕꯨ ꯀꯗꯥꯏꯗ ꯂꯩ? ꯑꯩꯒꯤ ꯏꯅꯥꯛꯇ ꯑꯃꯨꯛꯇꯗꯤ ꯂꯥꯛꯈꯨꯑꯣ꯫ ꯅꯃꯥ ꯅꯆꯥꯕꯨ ꯅꯨꯡꯉꯥꯏꯅ ꯊꯝꯈꯤꯒꯦ꯫ ꯑꯁꯨꯝꯅ ꯏꯟꯖꯤꯅꯤꯌꯔ ꯏꯕꯣꯆꯧꯕ ꯃꯆꯥꯕꯨ ꯀꯧ ꯀꯧꯗꯨꯅ ꯂꯩꯃꯥꯏꯗ ꯊꯔꯣ ꯊꯔꯣ ꯑꯣꯟꯗꯨꯅ ꯀꯞꯂꯤ꯫ ꯇꯨꯃꯤꯟꯅ ꯇꯥꯗꯨꯅ ꯌꯦꯡꯗꯨꯅ ꯂꯩꯔꯝꯕ ꯁꯅꯥꯊꯣꯏꯗꯣ ꯃꯥꯒꯤ ꯄꯄꯥꯅ ꯃꯥꯕꯨ ꯀꯧꯔꯒ ꯀꯞꯄꯒꯤ ꯈꯣꯟꯖꯦꯜꯗꯨ ꯇꯥꯕꯗ ꯇꯨꯃꯤꯟ ꯂꯩꯕ ꯉꯝꯂꯛꯇ꯭ꯔꯦ꯫ "ꯄꯄꯥ, ꯄꯄꯥ, ꯄꯄꯥ, ꯑꯩ ꯁꯤꯗ ꯂꯩꯌꯦ ꯄꯄꯥ꯫ ꯇꯨ, ꯁꯣꯝꯗ ꯌꯦꯡꯉꯣ, ꯑꯩ ꯁꯤꯗ ꯂꯩꯔꯤꯁꯦ ꯌꯦꯡꯉꯣ, ꯌꯦꯡꯉꯣ, ꯃꯊꯛꯇꯅꯦ, ꯄꯄꯥ, ꯑꯩꯅ ꯂꯩꯔꯤꯁꯦ ꯃꯊꯛꯇꯅꯤ꯫" ꯑꯁꯤ ꯍꯥꯏꯔꯒ ꯁꯅꯥꯊꯣꯏꯗꯣ ꯃꯈꯨꯠ ꯃꯆꯥꯗꯣ ꯍꯥꯏ ꯍꯥꯏꯗꯨꯅ ꯁꯥꯏꯟ ꯇꯧꯔꯤ꯫ ꯑꯗꯨꯕꯨ ꯀꯅꯥꯁꯨ ꯎꯕꯤꯗ꯭ꯔꯦ꯫ ꯀꯅꯥꯁꯨ ꯇꯥꯕꯤꯗ꯭ꯔꯦ꯫ ꯁꯅꯥꯊꯣꯏꯗꯣ ꯃꯄꯥꯕꯨ ꯀꯧꯗꯨꯅ ꯑꯃꯨꯛ ꯍꯥꯏꯔꯛꯂꯝꯃꯤ, "ꯄꯄꯥ, ꯅꯪꯗꯤ ꯑꯩꯕꯨ ꯀꯧꯔꯒ ꯄꯪꯀꯞꯇ ꯀꯞꯄꯤ꯫ ꯃꯤꯅ ꯈꯨꯝꯕꯗꯤ ꯇꯥꯗꯦ꯫ ꯑꯩ ꯁꯤꯗ ꯂꯩꯌꯦ ꯍꯥꯏꯕꯅꯦ꯫ ꯄꯄꯥ, ꯑꯩ ꯁꯤꯔꯦ ꯍꯥꯏꯌꯦ꯫ ꯑꯩꯁꯦ ꯑꯁꯤꯕꯅꯤ ꯍꯥꯏꯌꯦ꯫ ꯁꯤꯗꯕ ꯏꯗꯧꯅ ꯑꯩ ꯄꯄꯥꯒꯤ ꯃꯅꯥꯛꯇ ꯑꯃꯨꯛ ꯍꯟꯅ ꯂꯥꯛꯄ ꯌꯥꯔꯣꯏꯌꯦ꯫ ꯄꯄꯥ, ꯅꯪ ꯀꯞꯂꯅꯣ, ꯑꯩꯕꯨ ꯀꯧꯔꯛꯂꯅꯣ꯫ ꯑꯩꯅ ꯂꯩꯔꯤꯁꯦ ꯁ꯭ꯋꯔꯒꯗꯅꯦ, ꯑꯁꯤ ꯂꯩꯕꯥꯛꯇꯅꯦ꯫ ꯑꯩꯁꯦ ꯁꯤꯔꯕꯅꯦ꯫ ꯅꯣꯏꯕꯨ ꯊꯥꯗꯣꯛꯂꯝꯂꯒ ꯆꯠꯂꯦ꯫ ꯍꯧꯖꯤꯛꯇꯤ ꯑꯩ ꯅꯪꯒꯤ ꯅꯆꯥ ꯑꯣꯏꯗ꯭ꯔꯦ꯫ ꯅꯪ ꯀꯞꯀꯅꯨ ꯄꯄꯥ꯫ ꯑꯩꯒꯤ ꯂꯩꯐꯝ ꯂꯩꯇ꯭ꯔꯦ꯫ ꯑꯩ ꯅꯪꯒꯤ ꯅꯅꯥꯛꯇ ꯂꯩꯒꯦ ꯄꯄꯥ꯫ ꯃꯣꯏꯅꯀꯣ ꯑꯩꯁꯦ ꯄꯄꯥꯒꯤ ꯅꯥꯛꯇ ꯆꯠꯄ ꯌꯥꯔꯣꯏ ꯍꯥꯏꯔꯤꯕ꯫ ꯑꯗꯣ ꯑꯩ ꯀꯗꯥꯏꯗ ꯂꯩꯔꯨꯗꯣꯏꯅꯣ? ꯑꯩ ꯀꯣꯏꯄꯥꯏ ꯄꯥꯏꯗꯨꯅ ꯂꯩꯔꯦ꯫ ꯑꯁꯤ ꯂꯩꯕꯥꯛꯁꯤꯗ ꯑꯩ ꯀꯛꯉꯥꯎꯅꯔꯦ ꯄꯄꯥ꯫ ꯑꯩꯒꯤ ꯆꯪꯖꯐꯝ ꯂꯩꯇ꯭ꯔꯦ꯫ ꯑꯁꯨꯝꯅ ꯁꯅꯥꯊꯣꯏꯗꯣ ꯍꯤꯛꯅ ꯍꯤꯛꯅ ꯀꯞꯇꯨꯅ ꯃꯥꯒꯤ ꯄꯄꯥꯗ ꯋꯥꯀꯠꯆꯔꯤ꯫ "ꯄꯄꯥ, ꯌꯨꯝꯗ ꯆꯪꯉꯨ, ꯌꯨꯝꯗ ꯆꯠꯂꯣ ꯄꯄꯥ꯫ ꯑꯩ ꯂꯩꯇ꯭ꯔꯕꯅꯤꯅ ꯑꯇꯣꯟꯒ ꯂꯩꯃꯤꯟꯅꯧ꯫ ꯅꯪ ꯁꯤꯒꯅꯨꯀꯣ ꯄꯄꯥ, ꯅꯪ ꯁꯤꯒꯅꯨ꯫ ꯑꯁꯤ ꯂꯩꯕꯥꯛꯁꯤꯗ ꯂꯥꯛꯀꯅꯨ꯫ ꯑꯩ ꯂꯥꯛꯈꯤꯅꯤ ꯄꯄꯥ, ꯑꯩ ꯍꯜꯂꯛꯈꯤꯒꯦ꯫" ꯑꯁꯨꯝꯅ ꯁꯅꯥꯊꯣꯏꯗꯣ ꯃꯄꯥꯕꯨ ꯀꯧ ꯀꯧꯗꯨꯅ ꯀꯞꯂꯤꯉꯩ ꯇꯥꯟꯖꯥꯗꯨꯗ ꯌꯥꯝꯅ ꯆꯔꯥꯡꯅꯕ ꯈꯣꯟꯖꯦꯜ ꯈꯔ ꯇꯥꯔꯛꯏ꯫ ꯁꯅꯥꯊꯣꯏꯅ ꯈꯣꯟꯖꯦꯜꯗꯣ ꯂꯩ ꯂꯩꯗꯨꯅ ꯊꯤꯔꯛꯏ꯫ ꯎꯔꯦ, ꯑꯁꯤ ꯂꯩꯕꯥꯛꯀꯤ ꯆꯦꯛꯂꯥꯆꯥ ꯀꯌꯥꯅ ꯁꯂꯨꯞ ꯁꯂꯨꯞ ꯄꯥꯏꯔꯛꯇꯨꯅ ꯃꯥꯒꯤ ꯃꯇꯧꯕꯨ ꯌꯦꯡꯗꯨꯅ ꯏꯀꯣꯏ ꯀꯣꯏꯅ ꯂꯩꯔꯤꯕꯗꯣ꯫ ꯃꯈꯣꯏꯕꯨ ꯎꯔꯒ ꯁꯅꯥꯊꯣꯏꯅ ꯌꯥꯝꯅ ꯅꯤꯡꯉꯝꯗꯅ ꯅꯨꯡꯏꯛꯅꯅ ꯂꯥꯎꯔꯛꯏ, "ꯍꯥꯗ ꯑꯁꯤ ꯂꯩꯕꯥꯛꯀꯤ ꯆꯦꯛꯂꯥꯆꯥ, ꯅꯈꯣꯏꯁꯨ ꯑꯩꯒꯨꯝꯕꯔꯥ? ꯑꯩꯒꯨꯝꯅ ꯑꯁꯤꯕꯔꯥ? ꯑꯩꯒꯨꯝꯕ ꯃꯃꯤꯔꯥ? ꯅꯈꯣꯏ ꯂꯣꯏꯅꯃꯛ ꯑꯁꯤꯕ ꯊꯋꯥꯏꯒꯤ ꯃꯃꯤꯔꯥ? ꯑꯩ ꯉꯁꯤ ꯁꯤꯔꯦ꯫ ꯑꯩꯒꯤ ꯄꯄꯥꯒ ꯀꯥꯏꯅꯔꯦ꯫ ꯅꯈꯣꯏꯒꯤ ꯑꯁꯤ ꯂꯩꯕꯥꯛꯁꯤꯗ ꯂꯥꯛꯂꯦ꯫ ꯑꯩ ꯉꯁꯤ ꯑꯩꯕꯨꯁꯨ ꯅꯈꯣꯏꯒꯤ ꯅꯔꯛꯇ ꯇꯤꯜꯍꯟꯕꯤꯌꯨ꯫ ꯑꯩ ꯀꯉꯥꯎꯅꯔꯦ꯫ ꯑꯩꯒꯤ ꯆꯪꯖꯐꯝ ꯂꯩꯇ꯭ꯔꯦ꯫ ꯅꯈꯣꯏꯅ ꯑꯩꯕꯨ ꯅꯨꯡꯁꯤꯕꯤꯔꯗꯤ ꯑꯩꯒꯤ ꯃꯇꯦꯡ ꯄꯥꯡꯕꯤꯌꯨ꯫" ꯑꯁꯨꯝ ꯂꯩꯅ ꯄꯥꯏꯕꯤꯗꯨꯅ ꯃꯥꯂꯦꯝꯗ ꯈꯣꯡꯗꯥꯕꯤꯌꯨ꯫ ꯑꯩꯒꯤ ꯄꯄꯥꯒꯤ ꯃꯅꯥꯛ ꯌꯧꯕꯤꯗꯨꯅ ꯅꯥꯄ ꯆꯤꯛꯅ ꯄꯥꯎꯗꯝꯕꯤꯌꯨ꯫ ꯂꯥꯏꯕꯛ ꯊꯤꯔꯕꯤ ꯑꯩꯒꯤ ꯏꯄꯥꯎꯁꯦ, ꯅꯍꯥꯛꯀꯤ ꯅꯥꯏꯇꯣꯝ ꯄꯣꯛꯆꯕꯤ ꯁꯅꯥꯊꯣꯏ ꯉꯁꯤ ꯂꯩꯕꯥꯛꯇ ꯌꯧꯔꯛꯍꯧꯔꯦ ꯍꯥꯏꯅ ꯇꯝꯕꯤꯌꯨ꯫ ꯂꯥꯏꯕꯛ ꯊꯤꯅ ꯄꯣꯛꯂꯨꯕꯅ ꯍꯟꯗꯛ ꯃꯄꯣꯛꯁꯤꯗꯗꯤ ꯏꯄꯥꯒꯤ ꯁꯦꯕꯥꯁꯨ ꯇꯧꯉꯝꯗ꯭ꯔꯦ, ꯏꯄꯥꯒꯤ ꯂꯃꯟꯁꯨ ꯁꯤꯡꯉꯝꯗ꯭ꯔꯦ꯫ ꯂꯩꯔꯝꯂꯕꯗꯤ ꯃꯊꯪ ꯃꯄꯣꯛ ꯍꯥꯏꯕꯗꯣ ꯑꯩꯒꯤꯗꯃꯛꯇ ꯑꯃꯨꯛꯇ ꯍꯜꯂꯛꯀꯦ꯫ ꯂꯥꯏꯕꯛ ꯊꯤꯔꯕꯤ, ꯃꯄꯣꯛ ꯊꯤꯔꯕꯤ ꯅꯆꯥꯕꯨ ꯉꯥꯏꯔꯝꯃꯤ ꯇꯝꯕꯤꯌꯨꯀꯣ, ꯏꯇꯥꯔꯣꯏꯁꯥ꯫ ꯑꯃꯨꯛꯇ ꯍꯟꯕꯤꯔꯛꯑꯣ, ꯉꯥꯏꯖꯔꯝꯒꯦ ꯑꯩꯁꯨ ꯅꯈꯣꯏꯕꯨ꯫ ꯑꯩꯁꯨ ꯅꯈꯣꯏꯒꯤ ꯅꯇꯨꯡ ꯏꯟꯖꯒꯦ꯫ ꯅꯈꯣꯏꯅ ꯆꯠꯄ ꯃꯐꯝ ꯈꯨꯗꯤꯡ ꯑꯩꯕꯨꯁꯨ ꯄꯨꯕꯤꯌꯨ꯫ ꯅꯈꯣꯏꯒꯤ ꯅꯔꯛ ꯇꯤꯟꯗꯨꯅ ꯍꯥꯡꯂꯕ ꯑꯇꯤꯌꯥ ꯑꯁꯤꯗ ꯏꯅꯤꯡꯇꯝꯅ ꯑꯃꯨꯛꯇꯗꯤ ꯁꯥꯟꯅꯖꯒꯦ꯫ ꯑꯩꯕꯨꯁꯨ ꯄꯨꯕꯤꯌꯨ, ꯂꯥꯏꯕꯛ ꯊꯤꯔꯕꯤ, ꯑꯩꯒꯤ ꯂꯝꯕꯤ ꯇꯥꯛꯄꯤꯌꯨ, ꯑꯩꯒꯤ ꯆꯪꯖꯐꯝ ꯄꯤꯕꯤꯌꯨ꯫ ꯁꯅꯥꯊꯣꯏꯒꯤ ꯅꯤꯡꯉꯝꯗꯕ ꯃꯄꯥꯎꯗꯨ ꯇꯥꯕꯗ ꯑꯁꯤ ꯂꯩꯕꯥꯛꯀꯤ ꯆꯦꯛꯂꯥꯖꯁꯤꯡꯗꯨ ꯃꯤꯂꯨ ꯄꯤꯔꯥꯡ ꯏꯍꯧꯔꯦ꯫ ꯁꯅꯥꯊꯣꯏꯒꯤ ꯃꯇꯧꯗ ꯅꯤꯡꯉꯝꯗꯅ ꯆꯦꯟꯊꯔꯛꯂꯤꯕ ꯑꯁꯤ ꯂꯩꯕꯥꯛꯀꯤ ꯆꯦꯛꯂꯥꯁꯤꯡꯒꯤ ꯃꯤꯂꯨ ꯄꯤꯔꯥꯡ ꯃꯔꯤꯛ ꯃꯔꯤꯛꯅ ꯅꯣꯡꯂꯤꯛ ꯑꯣꯏꯅ ꯇꯥꯔꯛꯇꯨꯅ ꯁꯅꯥꯊꯣꯏꯒꯤ ꯁꯦꯡꯂꯕ ꯊꯋꯥꯏꯗꯨ ꯆꯥꯝꯊꯣꯛꯈ꯭ꯔꯦ꯫ ꯆꯦꯛꯂꯥꯁꯤꯡꯗꯨꯅ ꯁꯅꯥꯊꯣꯏꯕꯨ ꯌꯥꯝ ꯅꯨꯡꯁꯤꯅ ꯀꯧꯗꯨꯅ ꯑꯄꯨꯟꯕꯒꯤ ꯈꯣꯟꯖꯦꯜ ꯍꯥꯏꯔꯛꯏ꯫ ꯉꯁꯤ ꯀꯣꯔꯧꯅꯣꯡꯗ ꯑꯁꯤ ꯂꯩꯕꯥꯛꯁꯤꯗ ꯈꯣꯡꯗꯥꯔꯛꯂꯤꯕꯤ ꯃꯄꯨꯒꯤ ꯁꯤꯟꯊꯥ ꯂꯣꯏꯗꯨꯅ ꯀꯥꯏꯅꯔꯦꯗꯣ ꯉꯁꯤꯗꯤ ꯅꯍꯥꯛ ꯃꯤꯔꯝꯂꯦꯟꯒ ꯂꯩꯍꯧꯔꯦ꯫ ꯅꯪꯁꯨ ꯅꯪꯒ ꯀꯥꯏꯅ ꯁꯦꯠꯅꯕꯒꯤ ꯃꯩꯆꯥꯛ ꯈꯥꯡꯗꯨꯅ ꯉꯁꯤ ꯀꯣꯔꯧꯅꯣꯡꯁꯤꯗ ꯀꯣꯔꯧ ꯅꯣꯡꯒꯥꯔꯛꯂꯤꯕꯤ ꯀꯞꯀꯅꯨꯋꯣ ꯅꯍꯥꯛꯄꯣ꯫ ꯅꯨꯡꯁꯤꯔꯕꯤ ꯏꯇꯥꯔꯣꯏ, ꯑꯁꯤꯕꯅꯤ ꯑꯩꯈꯣꯏꯁꯨ, ꯅꯪꯒꯨꯝꯕ ꯊꯋꯥꯏꯅꯤ ꯑꯩꯈꯣꯏꯁꯨ, ꯅꯪꯒꯨꯝꯕ ꯃꯃꯤꯅꯤ, ꯃꯃꯤ ꯋꯥꯒꯅꯨ ꯏꯇꯥꯔꯣꯏ꯫ ꯏꯇꯥꯒꯤ ꯌꯥꯊꯪ ꯇꯨꯡꯏꯟꯅ ꯃꯥꯂꯦꯝ ꯂꯩꯗ ꯈꯣꯡꯗꯥꯖꯔꯨꯒꯦ, ꯇꯝꯖꯔꯨꯒꯦ, ꯄꯨꯟꯁꯤꯒꯤ ꯀꯥꯏꯅ ꯅꯄꯥꯎ, ꯅꯄꯥ ꯆꯤꯛꯅ ꯅꯪꯒꯤ ꯄꯟꯊꯧꯒꯤ ꯃꯐꯝꯗ꯫ ꯑꯗꯨꯕꯨ ꯑꯁꯤꯕ ꯊꯋꯥꯏ ꯑꯩꯈꯣꯏꯒꯤ ꯌꯥꯋꯥꯗꯤ ꯇꯥꯕꯤꯔꯣꯗꯣ꯫ ꯇꯥꯏꯕꯪ ꯑꯍꯤꯡꯕ ꯀꯅꯥꯅ ꯑꯍꯤꯡ ꯇꯥꯡꯂꯧ ꯂꯩꯅ ꯊꯦꯡꯅ ꯃꯤꯆꯤꯛ ꯃꯤꯔꯥꯎꯈꯣꯟ ꯇꯥꯗ꯭ꯔꯕ ꯃꯇꯝꯗ ꯏꯇꯥꯒꯤ ꯄꯣꯛꯄ ꯄꯟꯊꯧꯅ ꯈꯨꯝꯂꯦꯟ ꯇꯥꯟꯈ꯭ꯔꯕꯗ ꯋꯥꯡꯂꯦꯟꯗ ꯆꯪꯍꯟꯖꯒꯦ ꯊꯋꯥꯏ ꯂꯥꯛꯇꯒꯤ ꯑꯊꯣꯏꯕꯤ ꯃꯥꯟ ꯑꯩꯈꯣꯏꯒꯤ ꯏꯔꯛꯇꯒꯤ꯫ ꯍꯦ ꯅꯨꯡꯁꯤꯔꯕꯤ ꯏꯇꯥ, ꯅꯪꯒꯤ ꯁꯛꯂꯣꯟ ꯂꯧꯗꯨꯅ ꯅꯄꯥꯎꯗꯣ ꯄꯥꯎꯃꯦꯟꯒꯦ ꯄꯟꯊꯧ ꯑꯣꯏꯕ ꯃꯐꯝꯗ꯫ ꯉꯁꯤ ꯅꯣꯡꯁꯤꯗ ꯉꯥꯏꯕꯤꯔꯝꯃꯣ ꯍꯌꯦꯡ ꯏꯅꯨꯡ ꯉꯥꯜꯂꯒ ꯑꯃꯨꯛ ꯇꯟꯅ ꯍꯜꯂꯛꯀꯦ꯫" "ꯅꯨꯡꯁꯤꯔꯕꯤ ꯏꯇꯥ, ꯅꯪꯒꯤ ꯅꯅꯥꯛ ꯇꯝꯅ ꯋꯥꯡꯂꯦꯟ ꯄꯨꯡꯖꯥ ꯈꯔꯗꯪꯗꯤ ꯉꯥꯏꯕꯤꯔꯝꯃꯨꯀꯣ, ꯆꯦꯛꯂꯥꯆꯥ ꯑꯩꯈꯣꯏꯕꯨ꯫ ꯑꯩꯈꯣꯏꯒꯤ ꯏꯔꯛ ꯇꯤꯟꯕꯤꯌꯨ, ꯇꯥꯛꯆꯒꯦ ꯑꯁꯤ ꯂꯣꯟꯆꯠ ꯀꯌꯥ꯫" ꯑꯁꯨꯝꯅ ꯄꯨꯛꯃꯦꯟ ꯄꯥꯎꯃꯤꯟꯅꯔꯝꯂꯒ ꯆꯦꯛꯂꯥꯁꯤꯡꯗꯣ ꯄꯥꯏꯈ꯭ꯔꯦ ꯃꯥꯂꯦꯝꯗ, ꯆꯤꯛ ꯆꯤꯛ ꯈꯣꯡꯗꯨꯅ ꯄꯨꯡꯂꯥꯡ ꯂꯥꯡꯅ꯫ ꯆꯦꯛꯂꯥꯁꯤꯡꯗꯨꯅ ꯄꯥꯏꯈꯤꯕꯗꯣ ꯇꯨꯃꯤꯟ ꯌꯦꯡꯗꯨꯅ ꯂꯩꯍꯧꯏ ꯁꯅꯥꯊꯣꯏꯗꯣ, ꯃꯃꯤꯠ ꯀꯨꯞꯇꯅ꯫ ꯑꯗꯨꯕꯨ ꯁꯅꯥꯊꯣꯏ ꯃꯃꯥꯏꯗꯨ ꯇꯞꯅ ꯂꯩꯁꯤꯜꯂꯛꯇꯨꯅ ꯑꯇꯞꯄ ꯈꯣꯟꯖꯦꯜꯗ ꯇꯞꯅ ꯀꯧꯔꯛꯏ, "ꯏꯙꯧ, ꯑꯩ ꯍꯧꯖꯤꯛ ꯀꯔꯤ ꯇꯧꯗꯣꯏꯅꯣ? ꯑꯩ ꯀꯗꯥꯏꯗ ꯆꯠꯇꯣꯏꯅꯣ?" "ꯏꯙꯧ ꯂꯩꯌꯦ, ꯅꯪ ꯀꯔꯤꯁꯨ ꯋꯥꯒꯅꯨ꯫ ꯏꯁꯨꯒꯤ ꯄꯣꯊꯥꯐꯝ ꯂꯩꯌꯦ꯫" ꯁꯤꯗꯕ ꯃꯥꯒꯤ ꯃꯄꯥꯎꯈꯣꯜꯗꯨ ꯇꯥꯕꯗ ꯁꯅꯥꯊꯣꯏ ꯃꯄꯨꯛꯅꯤꯡꯗꯣ ꯈꯔ ꯇꯞꯊꯔꯛꯂꯦ꯫ ꯂꯥꯡꯇꯛꯅꯅ ꯍꯥꯏꯔꯦ, "ꯁꯤꯗꯕ ꯏꯙꯧ, ꯃꯔꯣꯟ ꯊꯣꯛꯑꯦ꯫" "ꯀꯅꯥꯕꯨꯅꯣ ꯃꯔꯣꯜ ꯊꯣꯛꯏꯕꯣ?" "ꯍꯧꯖꯤꯛꯀꯤ ꯃꯌꯥꯝꯗꯣ, ꯎꯆꯦꯛ ꯃꯆꯥ ꯄꯥꯏꯈꯤꯕꯗꯣ, ꯄꯄꯥꯒꯤ ꯃꯅꯥꯛꯇ ꯑꯩꯈꯣꯏꯒꯤ ꯑꯥꯗ ꯄꯥꯏꯍꯧꯕ ꯎꯆꯦꯛ ꯃꯆꯥꯁꯤꯡꯗꯣ, ꯃꯣꯏꯗꯤ ꯃꯔꯣꯜ ꯊꯣꯛꯇꯤꯌꯦ꯫" "ꯍꯣꯏꯅꯦ, ꯍꯣꯏꯅꯦ, ꯑꯗꯨꯗꯤ ꯆꯠꯂꯁꯤꯔ ꯏꯕꯦꯝꯃ?" "ꯀꯗꯥꯏꯗꯅꯣ ꯏꯙꯧ?" "ꯌꯨꯝꯗꯅꯤ, ꯏꯁꯨꯒꯤ ꯌꯨꯝꯗ꯫" "ꯑꯩ ꯃꯊꯟꯇ ꯂꯩꯍꯟꯗꯣꯏꯔꯣ?" "ꯂꯩꯍꯜꯂꯣꯏꯌꯦ꯫" "ꯑꯗꯨꯗꯤ ꯎꯆꯦꯛ ꯃꯆꯥꯁꯤꯡꯗꯨꯒ ꯂꯩꯃꯤꯟꯅꯒꯦ꯫" "ꯍꯣꯏꯅꯦ, ꯍꯣꯏꯅꯦ, ꯂꯩꯃꯤꯟꯅꯔꯣꯅꯦ꯫ ꯂꯥꯛꯑꯣ, ꯂꯥꯛꯑꯣ, ꯆꯠꯂꯁꯤ꯫" "ꯑꯩ ꯆꯠꯈꯤꯔꯣꯏ꯫" "ꯀꯔꯤꯒꯤꯅꯣꯅꯦ ꯊꯣꯏꯕꯤ?" "ꯉꯥꯏꯔꯝꯃꯣ ꯍꯥꯏꯔꯤꯗꯣ ꯉꯁꯥꯏ, ꯉꯥꯏꯗ꯭ꯔꯗꯤ ꯁꯥꯎꯅꯤꯌꯦ꯫ ꯉꯥꯏꯍꯥꯛ ꯉꯥꯏꯈꯤꯒꯦ꯫" "ꯌꯥꯔꯣꯏ ꯊꯣꯏꯕꯤ, ꯃꯈꯣꯏ ꯅꯪꯒꯤ ꯅꯅꯥꯛꯇ ꯁꯣꯏꯗꯅ ꯂꯥꯛꯀꯅꯤ꯫" "ꯏꯙꯧꯅ ꯑꯩꯁꯦ ꯃꯈꯣꯏꯒ ꯂꯩꯃꯤꯟꯅꯧ ꯍꯥꯏꯗꯨꯗꯤ꯫" "ꯍꯣꯏ, ꯍꯣꯏ, ꯏꯁꯨꯒꯤ ꯌꯨꯝꯗ ꯆꯠꯂꯒꯅꯦ, ꯃꯈꯣꯏꯕꯨ ꯂꯥꯛꯄ ꯉꯥꯏꯔꯨꯔꯁꯤ ꯂꯥꯛꯑꯣ꯫ ꯊꯦꯡꯈ꯭ꯔꯦ ꯏꯕꯦꯝꯃ, ꯆꯠꯂꯁꯤ꯫" "ꯑꯗꯨꯗꯤ ꯏꯙꯧ, ꯏꯕꯥꯅꯤ ꯉꯥꯏꯃꯤꯟꯅꯁꯤꯔ ꯌꯨꯝꯗꯨꯗ?" "ꯍꯣꯏꯅꯦ, ꯍꯣꯏꯅꯦ, ꯉꯥꯏꯔꯨꯔꯁꯤ ꯂꯥꯛꯑꯣꯅꯦ꯫" ꯑꯁꯨꯝꯅ ꯃꯈꯣꯏ ꯑꯅꯤ ꯃꯐꯝꯗꯣ ꯊꯥꯗꯣꯛꯂꯝꯂꯦ꯫ ꯁꯤꯗꯕ ꯏꯙꯧꯅ ꯁꯅꯥꯊꯣꯏꯕꯨ ꯃꯈꯨꯠ ꯁꯝꯗꯨꯅ ꯄꯨꯕꯤꯔꯤ꯫ ꯑꯁꯨꯝ ꯂꯥꯛꯄꯅ ꯌꯧꯁꯤꯜꯂꯛꯂꯦ ꯇꯥꯏꯕꯪ ꯁꯦꯝꯕ ꯃꯄꯨ ꯃꯍꯥꯛꯀꯤ ꯃꯁꯥꯏꯀꯣꯜ ꯑꯔꯪꯕ ꯂꯨꯄꯥ ꯃꯆꯨꯒꯤ ꯂꯩꯆꯤꯟ ꯅꯣꯡꯐꯥꯏꯒꯤ ꯁꯅꯥ ꯁꯪꯒꯥꯏ꯫ "ꯏꯙꯧ, ꯀꯔꯤꯅꯣ ꯁꯤꯕꯣ? ꯇꯨ, ꯑꯥꯗꯒꯤ ꯑꯔꯪꯕꯁꯦ?" "ꯁꯅꯥꯒꯤ ꯁꯪꯒꯥꯏꯅꯦ꯫" "ꯑꯁ, ꯌꯥꯝ ꯐꯖꯩꯌꯦ ꯁꯤꯗꯤ꯫" "ꯌꯦꯡꯉꯣꯏ ꯊꯣꯏꯕꯤ, ꯃꯁꯤꯒꯤ ꯃꯅꯨꯡꯗ ꯍꯥꯟꯅ ꯆꯪꯉꯨꯈꯤꯁꯤ꯫" "ꯀꯩꯗꯧꯕꯅꯣ?" "ꯇꯥꯏꯕꯪ ꯃꯄꯨꯕꯨ ꯍꯥꯟꯅ ꯈꯨꯔꯨꯝꯃꯨꯈꯤꯁꯤ꯫" "ꯇꯥꯏꯕꯪ ꯃꯄꯨ ꯀꯧꯕ ꯑꯃꯁꯨ ꯂꯩꯕ꯭ꯔꯣꯅꯦ ꯑꯁꯤꯒꯤ ꯃꯅꯨꯡꯗ?" "ꯂꯩꯌꯦ, ꯂꯩꯌꯦ꯫ ꯇꯥꯏꯕꯪ ꯁꯦꯝꯕ ꯃꯄꯨ ꯃꯥꯅꯅꯦ ꯅꯪꯕꯨ ꯂꯥꯛꯄ ꯉꯥꯏꯔꯤ꯫ ꯃꯄꯨ ꯃꯥꯒꯤ ꯃꯐꯝꯗ ꯍꯥꯟꯅ ꯆꯪꯖꯔꯨꯈꯤꯁꯤ, ꯑꯗꯨꯒ ꯏꯙꯧꯅꯅꯦ ꯅꯪꯕꯨ ꯑꯃꯨꯛ ꯊꯤꯟꯒꯦ꯫" "ꯑꯁꯤ ꯂꯩꯕꯥꯛꯁꯤꯗ ꯃꯥꯅ ꯏꯆꯥꯎ ꯆꯥꯎꯕ꯭ꯔꯣ?" "ꯆꯥꯎꯏ, ꯃꯄꯨ ꯃꯥꯅ ꯏꯆꯥꯎ ꯆꯥꯎꯏ ꯄꯨꯝꯅꯃꯛꯇꯒꯤ꯫ ꯑꯗꯨꯗꯤ ꯃꯥꯅ ꯍꯦꯔꯣ ꯇꯥꯈ꯭ꯔꯦ꯫" ꯁꯅꯥꯊꯣꯏꯒꯤ ꯋꯥꯗꯣ ꯇꯥꯕꯗ ꯁꯤꯗꯕ ꯃꯍꯥꯛꯇꯣ ꯇꯤꯛ ꯇꯤꯛ ꯅꯣꯛꯈ꯭ꯔꯦ꯫ ꯑꯗꯨꯒ ꯑꯃꯨꯛ ꯍꯪꯂꯦ, "ꯏꯙꯧ, ꯃꯈꯣꯏ ꯑꯩꯒꯤ ꯅꯥꯛꯇ ꯂꯥꯛꯈꯤꯗ꯭ꯔꯣ?" "ꯂꯥꯛꯈꯤꯅꯤ, ꯁꯣꯏꯗꯅ ꯂꯥꯛꯈꯤꯅꯤ꯫" "ꯃꯈꯣꯏꯅ ꯑꯩꯕꯨ ꯄꯥꯏꯕ ꯇꯝꯕꯤꯒꯗ꯭ꯔꯥ?" "ꯇꯝꯕꯤꯒꯅꯤ, ꯁꯣꯏꯗꯅ ꯇꯝꯕꯤꯒꯅꯤ꯫ ꯂꯥꯛꯑꯣ, ꯂꯥꯛꯑꯣ, ꯏꯙꯧ ꯑꯃꯨꯛ ꯄꯨꯕꯤꯔꯒꯦ꯫" ꯁꯤꯗꯕ ꯃꯍꯥꯛꯀꯤ ꯃꯅꯪꯒꯟꯗ ꯑꯃꯨꯛ ꯀꯣꯜꯂꯝꯃꯤ꯫ ꯃꯈꯣꯏ ꯑꯅꯤ ꯑꯁꯨꯝ ꯂꯥꯛꯄꯅ ꯌꯧꯔꯦ꯫ ꯂꯦꯡꯉꯤ ꯄꯥꯜꯂꯤꯕ ꯖꯤꯕ ꯄꯨꯝꯅꯃꯛꯄꯨ ꯑꯃꯨꯛ ꯄꯣꯛꯍꯟꯕ, ꯑꯃꯨꯛ ꯁꯤꯍꯟꯕ, ꯍꯩꯔꯥꯡ ꯀꯌꯥ ꯄꯥꯜꯍꯟꯕ, ꯂꯩꯔꯥꯡ ꯀꯌꯥ ꯁꯥꯠꯍꯟꯕ, ꯄꯨꯝꯅꯃꯛꯀꯤ ꯃꯄꯨ ꯑꯣꯏꯔꯤꯕ ꯃꯍꯥꯛꯀꯤ ꯌꯥꯀꯥꯏꯐꯝꯗ꯫ ꯉꯁꯤ ꯑꯁꯤ ꯂꯩꯕꯥꯛꯁꯤꯗ ꯅꯧꯅ ꯈꯣꯡꯗꯥꯖꯔꯛꯂꯤꯕꯤ ꯄꯤꯛꯂꯤꯕꯤ ꯅꯋꯥ ꯑꯣꯏꯕꯤ ꯊꯋꯥꯏ ꯃꯆꯥꯗꯣ ꯃꯄꯨ ꯃꯍꯥꯛꯀꯤ ꯊꯣꯡꯖꯤꯜꯗ ꯂꯦꯞꯂꯔꯦ꯫ "ꯁꯤꯗ ꯀꯩꯗꯧꯅ ꯂꯥꯛꯂꯤꯅꯣ ꯏꯙꯧ?" "ꯃꯄꯨ ꯃꯍꯥꯛꯄꯨ ꯈꯨꯔꯨꯝꯖꯕ ꯂꯥꯛꯄꯅꯤ꯫" "ꯑꯁꯤ ꯂꯩꯕꯥꯛꯀꯤ ꯍꯦꯔꯣꯗꯨꯔꯣ? ꯃꯥ ꯁꯤꯗ ꯂꯩꯕ꯭ꯔꯣ?" "ꯂꯩꯌꯦ, ꯂꯩꯌꯦ꯫" "ꯑꯗꯨꯗꯤ ꯀꯧꯊꯣꯛꯑꯣ꯫" "ꯍꯩꯍꯩꯗꯦꯅꯦ ꯅꯪꯕꯣ, ꯇꯧꯍꯩꯗꯦꯅꯦ꯫" ꯑꯁꯨꯝꯅ ꯉꯥꯡꯅꯔꯤꯉꯩꯗ ꯈꯪꯍꯧꯗꯅ ꯌꯥꯝꯅ ꯅꯤꯟꯕ ꯈꯣꯟꯖꯦꯜ ꯍꯥꯏꯔꯤ, "ꯀꯔꯤꯒꯤ ꯑꯁꯨꯛ ꯊꯦꯡꯂꯛꯏ?" ꯁꯅꯥꯊꯣꯏꯗꯣ ꯁꯤꯗꯕ ꯏꯙꯧꯗ ꯁꯠ ꯌꯦꯡꯂꯛꯏ, ꯑꯗꯨꯒ ꯃꯉꯛ ꯃꯆꯥꯗꯨꯅ ꯐꯠ ꯏꯜꯂꯛꯏ, ꯀꯔꯤ ꯈꯨꯝꯗꯣꯏꯅꯣ ꯍꯥꯏꯅ꯫ ꯁꯅꯥꯊꯣꯏꯒꯤ ꯏꯪꯒꯤꯠꯇꯣ ꯈꯪꯉꯗꯨꯅ ꯁꯤꯗꯕꯗꯨꯅ ꯃꯅꯥꯀꯣꯡ ꯃꯆꯥꯗꯨꯗ ꯇꯞꯅ ꯍꯥꯏꯔꯛꯏ, "ꯑꯁꯤ ꯑꯆꯪ ꯄꯨꯝꯅꯃꯛꯀꯤ ꯃꯄꯨ ꯅꯤꯡꯊꯧ ꯍꯥꯏꯕꯗꯨꯅꯤ꯫ ꯑꯦ ꯑꯉꯥꯡ, ꯆꯪꯖꯧ ꯃꯍꯥꯛꯀꯤ ꯈꯨꯌꯥꯈꯥꯗ꯫ ꯃꯍꯥꯛꯅ ꯍꯪꯂꯛꯄ ꯈꯨꯗꯤꯡꯅꯤ ꯈꯨꯝꯃꯨ꯫ ꯇꯥꯏꯕꯪ ꯁꯦꯝꯕꯤꯕ ꯏꯄꯥ ꯏꯕꯨꯡꯉꯣ ꯀꯧꯀꯣ, ꯃꯍꯥꯛꯅ ꯄꯨꯝꯅꯃꯛꯀꯤ ꯃꯄꯥꯅꯤ꯫" "ꯍꯣꯏ ꯏꯙꯧ꯫" ꯁꯅꯥꯊꯣꯏꯗꯣ ꯇꯞꯅ ꯇꯞꯅ ꯆꯪꯁꯤꯟꯈ꯭ꯔꯦ, ꯑꯗꯨꯒ ꯌꯥꯝꯅ ꯀꯤꯅ ꯂꯂ ꯇꯧꯅ ꯍꯥꯏꯔꯛꯏ, "ꯍꯦꯔꯣ, ꯌꯦ, ꯁꯣꯏꯔꯦ꯫ ꯑꯩꯗꯣ ꯉꯁꯥꯏꯅ ꯂꯥꯛꯑꯕꯅꯦꯕꯀꯣ꯫ ꯑꯗꯨꯒꯀꯣ, ꯂꯝꯕꯤꯗꯅꯦ, ꯅꯦꯅꯦ ꯁꯥꯕꯤꯁꯨ ꯊꯦꯡꯅꯕ꯫ ꯑꯗꯨꯒꯀꯣ, ꯇꯨꯔꯦꯜꯗꯣ ꯑꯄꯥꯛꯄꯗꯣ, ꯏꯁꯤꯡ ꯌꯥꯝ ꯂꯩꯕꯗꯣ, ꯑꯗꯨꯗ ꯁꯥꯟꯅꯔꯒꯁꯨ ꯂꯩꯊꯣꯛꯄ, ꯏꯁꯤꯡ ꯆꯥꯏꯕꯤꯁꯨ ꯁꯥꯟꯅꯕ, ꯍꯪꯉꯣꯏ ꯕꯣꯔꯥꯕꯤ ꯃꯃꯥꯗꯣ, ꯍꯤ ꯍꯣꯟꯕꯤꯗꯣ, ꯑꯗꯨꯒꯁꯨꯅꯦ, ꯍꯤ ꯍꯣꯟꯕꯤ ꯁꯥꯟꯅꯔꯤꯅꯦ꯫ ꯑꯩꯁꯨ ꯗꯣꯂꯥꯏ ꯇꯣꯡꯕꯤꯁꯨ ꯁꯥꯟꯅꯩꯅꯦ꯫ ꯂꯣꯏꯅ ꯁꯥꯟꯅꯩꯗ ꯑꯩꯗꯤ꯫ ꯁꯤꯗꯕ ꯏꯙꯧꯅ ꯄꯣꯕꯤꯔꯒꯅꯦ, ꯑꯁꯤ ꯆꯤꯡꯗꯁꯨ ꯆꯠꯂꯤ ꯑꯩꯗꯤ꯫ ꯎꯆꯦꯛ ꯃꯆꯥ ꯃꯆꯥ ꯃꯆꯤꯟ ꯊꯣꯛꯄꯤ ꯃꯌꯥꯝꯗꯨꯁꯨꯅꯦ, ꯑꯩꯒꯤ ꯅꯥꯛꯇ ꯂꯥꯛꯑꯦ꯫ ꯎꯆꯦꯛꯁꯤꯡꯗꯣ ꯑꯩꯒ ꯋꯥꯔꯤ ꯁꯥꯟꯅꯕ ꯌꯥꯏ꯫ ꯑꯩꯅꯅꯦ, ꯑꯩꯒꯤ ꯄꯄꯥ ꯌꯥꯝꯅ ꯀꯞꯄꯦ, ꯄꯄꯥꯒꯤ ꯃꯅꯥꯛꯇ ꯄꯤꯔꯒ ꯆꯠꯄꯤꯌꯨ ꯍꯥꯏꯕ, ꯑꯗꯨꯁꯨ ꯑꯗꯨꯝ ꯆꯠꯈꯤ ꯃꯣꯏꯗꯣ꯫ ꯃꯣꯏ ꯃꯌꯥꯝꯒ ꯋꯥꯔꯤ ꯁꯥꯟꯅꯔꯤꯉꯩꯗꯅꯦ ꯊꯦꯡꯈ꯭ꯔꯤꯅꯦ ꯑꯩꯁꯦ꯫ ꯑꯗꯣ ꯁꯥꯎꯅꯨꯕꯀꯣ, ꯎꯆꯦꯛ ꯃꯆꯥꯁꯤꯡꯗꯣ ꯃꯕꯨꯛ ꯌꯥꯝ ꯐꯖꯥꯅꯤ꯫ ꯑꯩꯅ ꯀꯞꯄ ꯎꯔꯒꯅꯦ ꯃꯣꯏꯁꯨ ꯀꯞꯄꯤꯕ꯫ ꯑꯗꯣ ꯅꯪ ꯀꯅꯥꯅꯣꯕ? ꯅꯪꯁꯦ ꯑꯁꯤꯕꯒꯤ ꯅꯤꯡꯊꯧꯔꯣ? ꯍꯥ? ꯅꯪ ꯅꯤꯡꯊꯧꯔꯣꯕ?" ꯁꯅꯥꯊꯣꯏꯅ ꯉꯁꯥꯏꯗꯒꯤ ꯃꯈꯨꯠ ꯑꯣ ꯃꯁꯥ ꯑꯣ ꯉꯥꯡꯂꯤꯕ ꯇꯝꯂꯤꯕ ꯃꯌꯥꯝꯗꯨ ꯎꯕꯗ ꯌꯥꯝꯅ ꯆꯤꯡꯂꯦꯝꯅ ꯅꯨꯡꯁꯤꯅ ꯍꯥꯏꯔꯛꯂꯝꯃꯤ, "ꯃꯥꯅꯦ, ꯃꯥꯅꯦ, ꯑꯩ ꯑꯁꯤꯕꯒꯤ ꯅꯤꯡꯊꯧꯅꯤ꯫ ꯂꯥꯎ, ꯏꯄꯥꯒꯤ ꯅꯥꯛꯇ ꯏꯄꯥ ꯋꯥ ꯍꯥꯏꯒꯦ꯫" "ꯏꯁ, ꯅꯪꯕꯨ ꯑꯩꯒꯤ ꯏꯄꯥꯔꯅꯦ? ꯑꯩꯗꯤ ꯅꯪꯒꯤ ꯅꯆꯥꯁꯨ ꯅꯠꯇꯦ꯫ ꯑꯩꯗꯤ ꯄꯄꯥꯗꯣ ꯑꯣꯐꯤꯁꯔꯅꯦ, ꯆꯤꯐ ꯏꯟꯖꯤꯅꯤꯌꯔ ꯏꯕꯣꯆꯧꯕꯗꯣ꯫ ꯃꯥꯗꯤ ꯑꯥꯗ ꯂꯩꯍꯧꯔꯦ, ꯃꯈꯥꯗ꯫ ꯅꯪꯗꯤ ꯍꯅꯨꯕꯅꯤ, ꯅꯤꯡꯊꯧꯅꯦ ꯍꯥꯏꯔꯤꯗꯨꯗꯤ ꯅꯪꯗꯤ꯫" "ꯑꯣꯟꯊꯣꯛꯄ ꯑꯉꯥꯡꯅꯤꯗ꯫ ꯃꯇꯝ ꯈꯔ ꯃꯥꯂꯦꯝꯗ ꯈꯣꯡꯗꯥꯔꯨꯕꯗꯨꯗ ꯏꯉꯥꯎ ꯉꯥꯎꯔꯤꯅꯤꯁꯦ꯫ ꯃꯨꯟꯅ ꯇꯥꯎ, ꯏꯄꯥ ꯋꯥ ꯍꯥꯏꯒꯦ꯫ ꯅꯪꯕꯨ ꯏꯄꯥꯅ ꯃꯇꯝ ꯈꯔ ꯇꯥꯏꯕꯪ ꯀꯩꯊꯦꯜ ꯀꯥꯔꯨꯆꯣ, ꯇꯥꯏꯕꯪꯒꯤ ꯂꯤꯂꯥ ꯌꯥꯎꯖꯔꯨꯆꯣ ꯍꯥꯏꯅ ꯃꯇꯝ ꯈꯔꯗꯪꯒꯤ ꯑꯣꯏꯅ ꯃꯥꯂꯦꯝꯗ ꯈꯣꯡꯗꯥꯍꯟꯕꯅꯤ꯫ ꯅꯪꯕꯨ ꯏꯄꯥꯅ ꯅꯨꯡꯁꯤꯃꯟꯕꯅ ꯄꯨꯟꯁꯤ ꯇꯦꯟꯅ ꯊꯥꯕꯅꯤ꯫ ꯇꯥꯏꯕꯪꯒꯤ ꯊꯧꯒꯥꯏ ꯃꯇꯝ ꯁꯥꯡꯅ ꯄꯨꯍꯟꯗꯕꯅꯤ꯫ ꯑꯗꯨꯅꯅꯦ, ꯇꯟꯅ ꯍꯜꯂꯛꯍꯟꯕꯅꯤ ꯅꯪꯕꯨ ꯏꯄꯥꯒꯤ ꯅꯥꯛꯇ꯫ ꯃꯤꯔꯝꯂꯦꯟꯗ ꯂꯩꯍꯧꯕꯗꯣ ꯅꯪꯒꯤ ꯑꯁꯦꯡꯕ ꯅꯄꯥ ꯅꯠꯇꯦ꯫ ꯃꯤꯔꯝꯂꯦꯟ ꯍꯥꯏꯕꯁꯦ ꯃꯌꯥꯒꯤ ꯏꯄꯥꯛꯅꯤ꯫ ꯄꯨꯝꯅꯃꯛ ꯃꯌꯥꯅꯤ, ꯇꯧꯁꯤꯟꯅꯕꯅꯤ꯫ ꯃꯌꯥꯒꯤ ꯏꯄꯥꯛꯇꯨꯗ ꯅꯔꯨꯞ ꯅꯄꯤꯖꯥ, ꯅꯃꯥ ꯅꯄꯥ, ꯅꯆꯦ ꯅꯆꯟ ꯑꯣꯏꯅ ꯄꯨꯟꯅ ꯇꯥꯏꯕꯪ ꯐꯝꯕꯥꯜ ꯊꯛꯇꯨꯗꯅꯦ ꯂꯤꯂꯥ ꯁꯥꯟꯅꯃꯤꯟꯅꯔꯨꯕꯒꯤ ꯋꯥꯅꯤ꯫ ꯀꯥꯟꯅꯗꯕ ꯃꯄꯣꯛꯅꯤ ꯇꯥꯏꯕꯪ ꯃꯄꯣꯛ ꯍꯥꯏꯕꯗꯣ꯫ ꯍꯜꯂꯛꯀꯗꯧꯔꯤꯕꯅꯤ ꯃꯈꯣꯏꯁꯨ ꯃꯐꯝꯁꯤꯗ ꯂꯣꯏꯅꯃꯛ꯫ ꯃꯈꯣꯏ ꯃꯈꯣꯏꯒꯤ ꯆꯠꯂꯨꯔꯤꯕ ꯂꯝꯕꯤꯗꯨꯅ ꯂꯣꯏꯔꯕꯗꯤ ꯃꯈꯣꯏ ꯃꯈꯣꯏꯒꯤ ꯇꯥꯏꯕꯪ ꯂꯤꯂꯥ ꯌꯦꯡꯉꯨꯕ ꯃꯇꯝꯗ ꯀꯧꯔꯤꯕꯅꯤ, "ꯅꯣꯏꯒꯤ ꯃꯇꯝ ꯌꯧꯔꯦ, ꯇꯥꯏꯕꯪꯒꯤ ꯂꯤꯂꯥ ꯂꯣꯏꯔꯦ, ꯏꯄꯥꯒꯤ ꯅꯥꯛꯇ ꯂꯥꯛꯎ" ꯍꯥꯏꯅ꯫ ꯃꯨꯟꯅ ꯇꯥꯔꯤ ꯁꯅꯥꯊꯣꯏꯗꯣ, ꯑꯗꯨꯒ ꯈꯪꯍꯥꯏ ꯍꯥꯏꯔꯛꯏ, "ꯑꯗꯨꯗꯤ ꯑꯩ ꯅꯉꯣꯟꯗ ꯀꯩ ꯀꯧꯗꯣꯏꯅꯣ?" "ꯏꯄꯥ ꯏꯕꯨꯡꯉꯣ ꯀꯧꯋꯣ, ꯏꯄꯥꯒꯤ ꯏꯕꯦꯝꯃ꯫" "ꯇꯜꯂꯤ, ꯑꯗꯣ ꯑꯩ ꯀꯧꯕ ꯍꯩꯇꯦ꯫ ꯇꯥꯏꯕꯪ ꯄꯄꯥ ꯀꯧꯕ ꯌꯥꯕ꯭ꯔꯥ?" ꯋꯥꯗꯨ ꯇꯥꯕꯗ ꯃꯄꯨ ꯃꯍꯥꯛꯇꯣ ꯅꯣꯛꯅꯤꯡꯂꯨꯔ ꯃꯥꯜꯂꯦ꯫ "ꯑꯉꯥꯎꯕꯤ, ꯀꯔꯤꯒꯤ ꯑꯗꯨ ꯉꯥꯎꯔꯤꯅꯣ? ꯃꯥꯂꯦꯝ ꯈꯣꯡꯗꯥꯔꯨꯕꯗꯒꯤ ꯅꯪ ꯄꯨꯡꯉꯥꯎ ꯉꯥꯎꯔꯒ ꯍꯜꯂꯛꯑꯦꯅꯦ꯫" "ꯏꯁ, ꯑꯩ ꯀꯗꯥꯏꯗ ꯉꯥꯎꯔꯤꯕ?" ꯁꯅꯥꯊꯣꯏꯅ ꯁꯠ ꯍꯦꯛ ꯈꯨꯝꯂꯛꯄꯅꯤ꯫ "ꯑꯩꯗꯤ ꯉꯥꯎꯁꯨ ꯉꯥꯎꯗꯅ ꯅꯁꯝ ꯑꯁꯥꯡꯕꯗꯣ ꯐꯣꯏꯌꯨꯔꯣ? ꯉꯥꯎꯔꯤꯗꯤ ꯅꯪꯅꯤ꯫ ꯅꯁꯝꯗꯣ ꯐꯣꯏꯗꯠꯂꯨꯔꯕ? ꯅꯃꯤꯠꯇꯨꯁꯨ ꯂꯥꯎꯔꯤꯗꯣ, ꯅꯔꯥꯏꯕꯛꯇꯨꯁꯨ ꯅꯨꯃꯤꯠ ꯊꯣꯛꯂꯤꯗꯣ꯫ ꯂꯥꯏꯕꯛꯇꯕꯨ ꯅꯨꯃꯤꯠ ꯊꯣꯛꯅꯕ꯭ꯔꯣ? ꯑꯗꯨꯒ ꯑꯩꯉꯣꯟꯗ ꯉꯥꯎꯏ ꯍꯥꯏꯖꯤꯜꯂꯤꯗꯨꯕꯨ ꯅꯆꯤꯟ ꯊꯤꯔꯤꯗꯣ ꯑꯉꯥꯎꯕꯗꯤ ꯅꯪꯅꯤ, ꯅꯪ ꯁꯣꯅꯣ ꯆꯨꯕꯅꯤ꯫" ꯁꯅꯥꯊꯣꯏꯗꯣ ꯈꯦꯛ ꯈꯦꯛ ꯂꯥꯎꯅ ꯅꯣꯛꯁꯤꯜꯂꯤ, ꯑꯗꯨꯒ ꯃꯃꯤꯠꯀꯗꯣ ꯐꯛꯆꯤꯜꯂꯤ꯫ "ꯃꯦ!" ꯁꯅꯥꯊꯣꯏꯒꯤ ꯃꯊꯣꯡ ꯆꯥꯗꯕ ꯃꯇꯧꯗꯨꯗ ꯍꯥꯏꯐꯝ ꯇꯧꯐꯝ ꯈꯪꯗ꯭ꯔꯦ ꯃꯄꯨ ꯃꯍꯥꯛꯇꯣ꯫ ꯑꯍꯜ ꯂꯛꯅꯔꯒ ꯀꯞꯄ ꯅꯪꯉꯤ, ꯑꯉꯥꯡ ꯂꯛꯅꯔꯒꯅ ꯆꯣꯞꯄ ꯅꯪꯉꯤ ꯍꯥꯏꯕꯗꯣ ꯃꯄꯨ ꯃꯥꯒꯤ ꯃꯐꯝꯗ ꯊꯣꯛꯂꯔꯦ꯫ ꯇꯟꯗꯨꯅ ꯃꯈꯥ ꯇꯥꯔꯨꯗ꯭ꯔꯦ, ꯑꯗꯨꯕꯨ ꯇꯞꯅ ꯈꯟꯊꯔꯒ ꯍꯥꯏꯔꯛꯏ, "ꯀꯧꯔꯣ, ꯀꯧꯔꯣ, ꯏꯆꯥꯅ ꯀꯧꯅꯤꯡꯕꯗꯣ ꯀꯧꯔꯣ꯫" "ꯑꯗꯨꯗꯤ ꯇꯥꯏꯕꯪ ꯄꯄꯥ, ꯑꯩꯅ ꯁꯤꯔꯤꯕꯁꯤ ꯅꯪꯅ ꯍꯥꯠꯂꯤꯔꯥ? ꯑꯩ ꯍꯤꯡꯍꯜꯂꯣ, ꯄꯄꯥꯒꯤ ꯃꯅꯥꯛꯇ ꯆꯠꯂꯨꯈꯤꯒꯦꯕ꯫ ꯑꯩ ꯄꯄꯥꯗꯣ ꯑꯩꯕꯨ ꯀꯧꯔꯒ ꯌꯥꯝꯅ ꯀꯞꯈꯤꯌꯦ꯫ ꯑꯩꯕꯨ ꯆꯠꯍꯜꯂꯣ, ꯑꯩ ꯊꯨꯅ ꯑꯃꯨꯛ ꯂꯥꯛꯀꯦꯕ ꯇꯥꯏꯕꯪ ꯄꯄꯥꯒꯤ ꯃꯅꯥꯛꯇ ꯀꯣ꯫" "ꯌꯥꯔꯣꯏꯌꯦ, ꯏꯄꯥꯒꯤ ꯅꯨꯡꯁꯤꯕꯤ, ꯊꯋꯥꯏ ꯃꯆꯥ ꯅꯪꯕꯣ꯫ ꯊꯋꯥꯏ ꯀꯅꯥꯅꯕꯨ ꯑꯍꯤꯡꯕ ꯂꯩꯕꯥꯛꯇ ꯆꯠꯅꯕꯒꯦ?" "ꯑꯩꯗꯤ ꯆꯠꯍꯜꯂꯣ, ꯑꯍꯤꯡꯕ ꯃꯔꯛꯇ ꯑꯇꯩ ꯆꯠꯍꯟꯗ꯭ꯔꯁꯨ꯫" "ꯑꯣꯟꯊꯣꯛꯄꯅꯤꯗ, ꯀꯔꯝꯅ ꯉꯥꯡꯅꯁꯤꯒꯦ ꯅꯪꯕꯣ?" "ꯑꯩ ꯁꯤꯅꯤꯡꯗꯦ꯫ ꯃꯤ ꯑꯉꯥꯡꯅꯕꯨ ꯁꯤꯟꯅꯕ꯭ꯔꯣ? ꯑꯩꯗꯤ ꯑꯉꯥꯡꯅꯦ, ꯁꯤꯅꯤꯡꯗꯤꯌꯦ꯫ ꯍꯌꯦꯡꯋꯥꯏ ꯍꯅꯨꯕ ꯍꯅꯨꯕꯤ ꯑꯣꯏꯔꯀꯥꯟꯗ ꯁꯤꯗꯣꯏ ꯅꯠꯇ꯭ꯔꯣ? ꯂꯤꯂꯥ ꯁꯥꯟꯅꯕ ꯆꯠꯍꯜꯂꯤꯅꯦ ꯍꯥꯏꯔꯒ ꯑꯩꯗꯤ ꯂꯤꯂꯥꯁꯨ ꯑꯝꯇ ꯁꯥꯟꯅꯔꯛꯇꯦ꯫ ꯇꯥꯏꯕꯪ ꯄꯄꯥ, ꯇꯥꯏꯕꯪ ꯄꯄꯥ, ꯑꯩ ꯁꯤꯍꯟꯕꯤꯒꯅꯨ꯫" "ꯏꯄꯥꯒꯤ ꯊꯋꯥꯏ ꯃꯆꯥ, ꯅꯤꯡꯉꯥꯏ ꯇꯧꯅꯨꯅꯦ ꯅꯪꯕꯣ꯫ ꯌꯦꯡꯉꯣꯏ, ꯃꯥꯂꯦꯝꯗ ꯅꯪꯅ ꯈꯣꯡꯗꯥꯔꯤꯉꯩꯅꯦ, ꯅꯪꯅ ꯋꯥꯔꯛꯄ, ꯅꯪꯅ ꯀꯜꯂꯛꯄ, ꯅꯪꯅ ꯀꯞꯂꯛꯄ, ꯆꯦꯟ ꯆꯣꯡꯗꯨꯅ ꯁꯥꯟꯅꯕ, ꯅꯨꯡꯉꯥꯏꯔꯛꯄ ꯀꯌꯥꯗꯨꯅꯤ ꯇꯥꯏꯕꯪ ꯂꯤꯂꯥ ꯍꯥꯏꯔꯤꯁꯦ꯫" "ꯏꯁ, ꯍꯩꯕꯤꯔꯦꯍꯦ, ꯑꯗꯨꯗꯤ ꯂꯤꯂꯥꯁꯨ ꯅꯠꯇꯅ꯫ ꯑꯩꯅ ꯋꯥꯔꯤꯗꯨꯗꯤ, ꯀꯞꯄꯤꯗꯨꯗꯤ ꯃꯃꯥꯒ ꯕꯨꯕꯣꯛꯀ ꯁꯤꯗꯣꯛꯈꯤꯕꯒꯤ꯫ ꯄꯄꯥꯁꯨꯅꯦ, ꯅꯨꯄꯤ ꯑꯇꯣꯝꯕꯤꯒ ꯂꯩꯊꯣꯛꯈꯤꯕ, ꯑꯗꯨꯅꯅꯤ꯫ ꯑꯩꯁꯦ ꯄꯄꯥꯒꯤ ꯌꯨꯝ ꯑꯆꯧꯕꯗꯨꯗ ꯑꯩ ꯃꯇꯣꯝꯇ ꯂꯩꯍꯟꯕ꯫ ꯑꯗꯨꯒꯤꯅꯦ, ꯑꯩ ꯀꯤꯖꯗꯅ ꯀꯞꯄꯤꯅꯦꯕ꯫ ꯑꯗꯨꯗꯤ ꯂꯤꯂꯥ ꯁꯥꯟꯅꯕ ꯅꯠꯇꯦꯆꯣ꯫ ꯒꯣꯀꯨꯜꯗꯣ, ꯃꯁꯛ ꯐꯖꯕꯗꯣ, ꯍꯦꯔꯣꯗꯣ, ꯀꯥꯏꯀꯨꯒꯅꯦ, ꯑꯗꯨꯒꯅꯦ, ꯕꯤꯖꯨꯅꯦ, ꯕꯤꯅꯥꯇꯥꯅꯦ, ꯗꯦꯕꯤꯇꯥ, ꯕꯂꯥ, ꯁꯣꯃꯥ, ꯑꯁ, ꯌꯥꯝꯃꯤꯗ꯫ ꯃꯈꯣꯏꯗꯤꯅꯦ, ꯐꯤꯂꯝ ꯃꯌꯥꯝ ꯀꯨꯝꯃꯦ, ꯂꯤꯂꯥꯁꯨ ꯁꯥꯟꯅꯩ, ꯑꯗꯨꯒꯅꯦ, ꯑꯦꯜꯕꯝꯁꯨ ꯀꯨꯝꯃꯤ ꯃꯈꯣꯏ ꯃꯌꯥꯝꯗꯣ꯫ ꯑꯗꯣ ꯑꯩꯁꯨ ꯆꯠꯂꯨꯈꯤꯒꯦꯕ ꯃꯈꯣꯏꯒꯤ ꯃꯅꯥꯛꯇ꯫ ꯑꯩꯉꯣꯟꯗ ꯇꯥꯏꯕꯪ ꯄꯄꯥꯒꯤ ꯐꯣꯟ ꯅꯝꯕꯔꯗꯣ ꯄꯤꯔꯛꯑꯣꯕ꯫ ꯍꯌꯦꯡꯋꯥꯏ ꯑꯩꯅ ꯆꯥꯎꯔꯒꯅꯦ, ꯂꯩꯁꯥꯕꯤ ꯑꯆꯧꯕ ꯑꯣꯏꯔꯀꯥꯟꯗꯀꯣ, ꯑꯩꯁꯨꯅꯦ ꯐꯤꯂꯝ ꯀꯨꯝꯒꯦꯕ, ꯂꯤꯂꯥꯁꯨ ꯁꯥꯟꯅꯒꯦꯕ꯫ ꯑꯩꯈꯣꯏ ꯑꯥꯗꯅꯦ ꯑꯁꯪꯕ ꯂꯧꯕꯨꯛ, ꯑꯁꯪꯕ ꯂꯝꯍꯥꯡ, ꯒꯥꯔꯗꯦꯟꯁꯨ, ꯏꯁ, ꯐꯖ ꯐꯖꯕ ꯃꯌꯥꯝ ꯂꯩꯖꯥꯠꯅꯤ꯫ ꯐꯖ ꯐꯖꯕ ꯃꯌꯥꯝꯗꯨꯗꯅꯦ ꯑꯩꯁꯨ ꯑꯦꯜꯕꯝꯗꯨ ꯀꯨꯝꯒꯦꯕ, ꯖꯒꯣꯏꯁꯨ ꯁꯥꯒꯦꯕ꯫ ꯑꯗꯨꯒꯅꯦ ꯄꯄꯥꯒꯤ ꯐꯣꯟꯗ ꯅꯝꯂꯒꯅꯦ ꯇꯥꯏꯕꯪ ꯄꯄꯥꯗ ꯚꯤꯗꯤꯑꯣ ꯀꯣꯜ ꯇꯧꯔꯛꯀꯦꯀꯣ꯫ ꯑꯗꯨꯒ ꯇꯥꯏꯕꯪ ꯄꯄꯥ ꯌꯦꯡꯉꯣꯕ, ꯑꯩꯅ ꯂꯤꯂꯥ ꯁꯥꯟꯅꯕꯗꯣ꯫" ꯑꯁꯨꯝꯅ ꯁꯅꯥꯊꯣꯏꯒꯤ ꯃꯇꯧꯗꯣ ꯃꯄꯨ ꯃꯍꯥꯛꯇꯣ ꯑꯃꯨꯛꯁꯨ ꯇꯧꯐꯝ ꯈꯪꯗ꯭ꯔꯦ꯫ ꯀꯔꯤ ꯍꯥꯏꯔꯒ ꯊꯦꯝꯁꯤꯒꯦ ꯈꯟꯅ ꯉꯥꯏꯍꯥꯛꯇꯤ ꯇꯨꯃꯤꯟ ꯂꯩ꯫ ꯑꯁꯣꯝꯗꯅ ꯉꯁꯥꯏꯗꯒꯤ ꯁꯅꯥꯊꯣꯏꯒꯤ ꯃꯇꯧ ꯌꯦꯡꯗꯨꯅ ꯇꯨꯃꯤꯟ ꯂꯩꯔꯤꯕ ꯁ꯭ꯋꯔꯒꯒꯤ ꯂꯩꯌꯥꯝꯁꯤꯡꯅ ꯁꯅꯥꯊꯣꯏꯅ ꯉꯥꯡꯂꯤꯕ ꯃꯇꯧꯗꯣ ꯇꯥꯔꯒ ꯅꯣꯛꯄ ꯈꯥꯡꯕ ꯉꯝꯗ꯭ꯔꯗꯨꯅ ꯃꯕꯨꯛ ꯄꯥꯏꯗꯨꯅ ꯈꯪꯅꯔꯤ꯫ ꯃꯨꯛꯇ ꯁꯨꯈꯤꯗ꯭ꯔꯤ ꯑꯁꯤꯒꯨꯝꯕ ꯊꯋꯥꯏ ꯂꯥꯛꯂꯤꯕꯅꯤ ꯅꯨꯃꯤꯠ ꯈꯨꯗꯤꯡꯒꯤ ꯑꯇꯠ ꯑꯈꯝ ꯂꯩꯇꯅ, ꯂꯦꯞꯄ ꯂꯩꯇꯅ ꯃꯤꯔꯝꯂꯦꯟꯗꯒꯤ ꯑꯁꯤꯕ ꯊꯋꯥꯏ ꯀꯌꯥ꯫ ꯑꯗꯨꯕꯨ ꯁꯅꯥꯊꯣꯏꯒꯤ ꯊꯋꯥꯏꯒꯨꯝꯕꯗꯤ ꯅꯣꯡꯃꯇ ꯂꯥꯛꯈꯤꯗ꯭ꯔꯤ ꯁ꯭ꯋꯔꯒꯁꯤꯗ꯫ ꯅꯣꯛꯄꯒꯤ ꯄꯨꯝꯅꯤꯟ ꯅꯤꯟꯕ ꯃꯈꯣꯜꯗꯨ ꯇꯥꯕꯗ ꯁꯅꯥꯊꯣꯏ ꯃꯊꯛꯂꯣꯝꯗ ꯐꯠ ꯌꯦꯡꯈꯠꯂꯛꯏ꯫ ꯑꯋꯥꯡꯕ ꯂꯩꯆꯤꯜ ꯃꯔꯛꯇ ꯂꯩꯔꯤꯕ ꯂꯩꯌꯥꯝꯁꯤꯡꯗꯨ ꯎꯕꯗ ꯁꯅꯥꯊꯣꯏꯁꯨ ꯈꯪꯅꯣꯛ ꯅꯣꯛꯂꯛꯏ꯫ "ꯇꯥꯏꯕꯪ ꯄꯄꯥ, ꯇꯨ, ꯃꯊꯛꯇ ꯍꯧꯗꯣꯡ ꯃꯆꯥ ꯃꯆꯥ ꯃꯌꯥꯝ ꯂꯩꯔꯤ꯫ ꯌꯦꯡꯉꯨ ꯇꯨ꯫ ꯑꯁ, ꯅꯣꯏ ꯁ꯭ꯋꯥꯏꯁꯤꯗꯤ ꯖꯥꯠ ꯖꯥꯠꯅꯤꯅ꯫ ꯃꯁꯛꯅꯦꯅ ꯇꯧꯔꯤꯁꯤꯡꯁꯦ꯫" ꯃꯗꯨ ꯇꯥꯕꯗ ꯂꯩꯌꯥꯝꯁꯤꯡꯗꯣ ꯑꯃꯨꯛꯀꯁꯨ ꯋꯥ ꯂꯥꯎꯅ ꯅꯣꯛꯏ꯫ ꯃꯈꯨꯠ ꯃꯆꯥꯗꯨꯅ ꯍꯥꯏꯗꯨꯅ ꯂꯥꯎꯔꯛꯏ, "ꯍꯥꯏ, ꯃꯈꯥꯗ ꯀꯨꯝꯂꯛꯑꯣ, ꯑꯩꯒ ꯇꯤꯟꯅꯁꯦ꯫" ꯃꯗꯨ ꯇꯥꯕꯗ ꯂꯩꯌꯥꯝꯗꯣ ꯄꯨꯟꯅ ꯈꯨꯝꯂꯛꯏ, "ꯌꯥꯔꯣꯏꯌꯦ꯫" "ꯑꯦ, ꯀꯔꯤꯒꯤ? ꯌꯥꯅꯤꯌꯦ, ꯀꯨꯝꯂꯛꯑꯣ꯫" "ꯏꯄꯥ ꯏꯕꯨꯡꯉꯣꯅ ꯁꯥꯎꯅꯤꯌꯦ꯫" "ꯁꯥꯎꯔꯣꯏꯌꯦ, ꯌꯥꯅꯤꯌꯦ, ꯀꯨꯝꯂꯛꯑꯣ꯫" "ꯌꯥꯔꯣꯏ, ꯌꯥꯔꯣꯏꯌꯦ꯫" "ꯑꯗꯨꯗꯤ ꯅꯣꯏ ꯐꯠꯇꯦ, ꯅꯣꯏ ꯐꯠꯇꯕꯤ ꯉꯥꯛꯇꯅꯤ꯫ ꯅꯣꯏ ꯑꯩ ꯅꯨꯡꯁꯤꯗ꯭ꯔꯣ?" "ꯅꯨꯡꯁꯤꯌꯦ꯫" "ꯅꯨꯡꯁꯤꯔꯒ ꯀꯔꯤꯒꯤ ꯀꯨꯝꯊꯔꯛꯎ ꯌꯥꯗ꯭ꯔꯤꯕ?" "ꯆꯠꯂꯒꯦ, ꯑꯩꯈꯣꯏ ꯊꯦꯡꯈ꯭ꯔꯦ꯫" "ꯉꯥꯏꯈꯨꯑꯣ, ꯅꯣꯏꯗꯤ ꯍꯤꯡꯆꯥꯕꯤ, ꯃꯕꯨꯛ ꯐꯠꯇꯕꯤ ꯉꯥꯛꯇꯅꯤ꯫" ꯃꯗꯨ ꯇꯥꯕꯗ ꯂꯩꯌꯥꯝꯁꯤꯡꯗꯣ ꯑꯃꯨꯛ ꯄꯨꯟꯅ ꯋꯥ ꯂꯥꯎꯅ ꯅꯣꯛꯏ꯫ "ꯑꯁ, ꯈꯪꯉꯤꯅꯦꯍꯦ, ꯐꯔꯥꯏ ꯃꯆꯥꯁꯤꯗꯤ꯫ ꯀꯩꯒꯤ ꯀꯟꯅ ꯀꯟꯅ ꯅꯣꯛꯏꯅꯣ? ꯇꯥꯏꯕꯪ ꯄꯄꯥꯗ ꯍꯥꯏꯗꯣꯛꯎꯔꯣ? ꯐꯨꯍꯜꯂꯨꯔꯣ?" "ꯍꯥꯏꯗꯣꯛꯀꯅꯨꯋꯣ, ꯐꯨꯍꯟꯒꯅꯨ, ꯀꯤꯖꯩꯌꯦ꯫" "ꯅꯣꯏꯅ ꯅꯣꯛꯁꯜꯂꯛꯏꯗꯣ ꯎꯁꯤꯠꯇ꯭ꯔꯤꯔꯣ?" "ꯎꯁꯤꯠꯇꯕ ꯅꯠꯇꯤꯌꯦ, ꯅꯨꯡꯁꯤꯕꯒꯤꯅꯤ꯫ ꯅꯪꯅ ꯉꯥꯡꯕꯗꯣ ꯇꯥꯔꯒꯅꯦ, ꯅꯣꯛꯄꯅꯦ ꯑꯩꯈꯣꯏ ꯃꯌꯥꯝ꯫ ꯑꯗꯣ ꯇꯤꯟꯅꯁꯦꯕ ꯑꯩꯒ, ꯑꯩ ꯅꯣꯏꯒ ꯇꯤꯟꯅꯅꯤꯡꯉꯦ꯫" ꯃꯌꯥꯝꯗꯣ ꯄꯨꯟꯅ ꯍꯥꯏꯔꯛꯏ, "ꯀꯨꯝꯊꯔꯛꯀꯦ, ꯀꯨꯝꯊꯔꯛꯀꯦ, ꯉꯥꯏꯍꯥꯛ ꯂꯩꯔꯒ꯫" ꯑꯗꯨꯕꯨ ꯈꯪꯍꯧꯗꯦ, ꯁꯅꯥꯊꯣꯏꯗꯨ ꯃꯥꯒꯤ ꯃꯀꯣꯛ ꯃꯊꯛꯇ ꯁ꯭ꯋꯔꯒꯒꯤ ꯂꯩ ꯃꯌꯥꯝ ꯑꯃꯃꯨꯛꯁꯨ ꯋꯥ ꯂꯥꯎꯅ ꯆꯥꯏꯊꯔꯛꯈꯤꯕ꯫ ꯃꯈꯨꯠ ꯃꯆꯥꯗꯨꯅ ꯇꯥꯔꯛꯂꯤꯕ ꯂꯩꯁꯤꯡ ꯑꯗꯣ ꯂꯥꯝ ꯂꯥꯝꯗꯨꯅ ꯁꯥꯟꯅꯔꯤ꯫ ꯑꯗꯨꯒ ꯑꯃꯨꯛꯁꯨ ꯍꯥꯏꯔꯛꯏ, "ꯑꯩꯒꯤꯁꯨ ꯂꯩꯌꯦ ꯇꯨ" ꯍꯥꯏꯔꯒ ꯉꯁꯥꯏ ꯃꯥꯅ ꯁ꯭ꯋꯔꯒ ꯀꯥꯔꯛꯄꯗ ꯄꯥꯏꯔꯛꯄ ꯂꯩ ꯆꯔꯣꯡꯗꯣ ꯄꯥꯏꯔꯒ ꯊꯥꯡꯒꯠꯂꯛꯏ꯫ ꯁꯅꯥꯊꯣꯏꯒꯤ ꯃꯇꯧꯗꯨꯗ ꯁ꯭ꯋꯔꯒꯒꯤ ꯂꯥꯌꯥꯝꯁꯤꯡꯗꯣ ꯑꯃꯨꯛꯁꯨ ꯋꯥ ꯂꯥꯎꯅ ꯅꯣꯛꯂꯛꯏ꯫ ꯑꯗꯨꯒ ꯁ꯭ꯋꯥꯏ ꯁ꯭ꯋꯥꯏ ꯃꯥꯡꯅꯈ꯭ꯔꯦ꯫ ꯎꯕ ꯐꯪꯈꯤꯗ꯭ꯔꯦ꯫ "ꯉꯝꯁꯨ ꯉꯝꯃꯣꯏꯗꯕꯗ ꯃꯁꯛꯁꯤꯡꯁꯤꯒ ꯑꯩꯒꯤ ꯂꯩ ꯆꯔꯣꯡꯁꯤ ꯎꯕꯗ ꯂꯣꯠꯈ꯭ꯔꯦꯅꯦꯇꯣ꯫ ꯏꯀꯥꯏꯔ ꯃꯥꯜꯂꯦ ꯍꯪꯗꯣꯡ ꯃꯆꯥꯁꯤꯡꯁꯦ꯫" ꯑꯁꯨꯝꯅ ꯂꯩꯔꯤꯉꯩ ꯇꯥꯂꯛꯅꯤ ꯌꯥꯝꯅ ꯇꯞꯄ ꯈꯣꯟꯖꯦꯜꯗ ꯀꯧꯔꯛꯏ, "ꯍꯦ ꯊꯋꯥꯏ ꯃꯆꯥ, ꯏꯄꯥꯒꯤ ꯅꯥꯛꯇ ꯂꯥꯛꯎ, ꯏꯄꯥ ꯋꯥ ꯍꯥꯏꯒꯦ꯫" "ꯇꯥꯏꯕꯪ ꯄꯄꯥ, ꯑꯩ ꯄꯄꯥꯒꯤ ꯅꯥꯛꯇ ꯆꯠꯂꯣ ꯍꯥꯏꯗꯣꯏꯔꯣ? ꯍꯣꯏ, ꯂꯥꯛꯑꯒꯦ꯫" ꯁꯅꯥꯊꯣꯏ ꯇꯞꯅ ꯆꯪꯁꯤꯜꯂꯛꯏ, ꯑꯗꯨꯒ ꯃꯄꯨ ꯃꯥꯒꯤ ꯃꯈꯣꯡ ꯁꯣꯛꯅ ꯈꯨꯔꯨꯝꯖꯩ꯫ "ꯇꯥꯏꯕꯪ ꯄꯄꯥ, ꯑꯩ ꯄꯄꯥꯒꯤ ꯅꯥꯛꯇ ꯆꯠꯍꯜꯂꯣ꯫" ꯍꯟꯗꯛꯁꯨ ꯈꯨꯝꯐꯝ ꯈꯪꯗ꯭ꯔꯦ ꯃꯄꯨ ꯃꯍꯥꯛꯇꯣ, ꯑꯗꯨꯕꯨ ꯇꯞꯅ ꯈꯟꯊꯔꯛꯏ꯫ "ꯆꯨꯝꯕꯗꯤ ꯆꯨꯝꯃꯤꯁꯦ, ꯊꯋꯥꯏ ꯃꯆꯥꯁꯤꯅ ꯉꯁꯥꯏꯗꯒꯤ ꯉꯥꯡꯂꯤꯕ ꯃꯌꯥꯝꯁꯦ ꯑꯆꯨꯝꯕꯅꯤ꯫ ꯍꯟꯐꯝ ꯊꯣꯛꯏ ꯃꯍꯥꯛꯀꯤ ꯃꯄꯣꯛꯁꯦ꯫ ꯑꯍꯥꯟꯕꯅꯤ, ꯃꯥꯒꯤ ꯃꯄꯣꯛ ꯂꯣꯏꯗ꯭ꯔꯤ꯫ ꯁꯣꯏꯗꯅ ꯍꯜꯍꯟꯒꯅꯤ, ꯁꯣꯏꯗꯅ ꯆꯠꯍꯟꯒꯅꯤ, ꯁꯣꯏꯗꯅ ꯈꯣꯡꯗꯥꯍꯟꯒꯅꯤ ꯃꯥꯂꯦꯝꯗ ꯑꯃꯨꯛ ꯍꯟꯅ꯫ ꯑꯗꯨꯕꯨ ꯃꯗꯨ ꯌꯥꯗ꯭ꯔꯦ꯫ ꯑꯗꯨꯗꯤ ꯃꯥꯕꯨ ꯊꯦꯝꯂꯒꯦ, ꯃꯥꯕꯨ ꯌꯥꯅꯕ ꯊꯦꯝꯂꯒꯦ" ꯈꯟꯈ꯭ꯔꯦ꯫ ꯁꯅꯥꯊꯣꯏ ꯇꯞꯅ ꯀꯨꯝꯈꯠꯄꯤꯔꯒ ꯃꯇꯝꯕꯥꯛꯇ ꯐꯝꯍꯜꯂꯤ꯫ ꯃꯀꯣꯛꯇ ꯅꯥꯟꯕꯤꯗꯨꯅ ꯌꯥꯝ ꯅꯨꯡꯁꯤꯅ ꯍꯥꯏꯔꯛꯏ, "ꯏꯄꯥꯒꯤ ꯏꯕꯦꯝꯃ, ꯇꯥꯏꯕꯪ ꯊꯋꯥꯏ ꯃꯆꯥ, ꯇꯥꯏꯕꯪ ꯅꯋꯥ ꯑꯣꯏꯔꯤꯕꯤ, ꯑꯐ ꯐꯠꯇ ꯀꯔꯤꯅꯣ ꯈꯪꯗ꯭ꯔꯤꯕꯤ, ꯏꯉꯥꯎ ꯍꯦꯛ ꯉꯥꯎꯁꯤꯟꯅꯔꯟꯗꯅ ꯁꯤꯁꯦ, ꯏꯄꯥ ꯍꯥꯏꯒꯦ ꯇꯥꯎꯁꯦ꯫" "ꯍꯣꯏ, ꯍꯥꯏꯌꯨ ꯇꯥꯏꯕꯪ ꯄꯄꯥ꯫" "ꯏꯄꯥꯅ ꯅꯪꯕꯨꯅꯦ ꯁꯣꯏꯗꯅ ꯍꯜꯍꯟꯈꯤꯅꯤ ꯃꯥꯂꯦꯝꯗꯀꯣ꯫ ꯅꯪꯒꯤ ꯅꯄꯣꯛ ꯂꯣꯏꯗ꯭ꯔꯤꯌꯦ꯫ ꯍꯟꯗꯛ ꯃꯄꯣꯛꯁꯤꯗꯤ ꯑꯍꯤꯡꯕ ꯊꯋꯥꯏ ꯂꯛꯇ ꯄꯤꯗꯣꯟꯅ ꯈꯨꯗꯥꯡ ꯄꯤꯐꯝ ꯇꯩꯅ ꯄꯤꯛꯂꯤꯕꯤ ꯅꯋꯥ ꯅꯗꯣꯝ ꯇꯔꯛ ꯂꯦꯜꯂꯨꯕꯅꯤ꯫ ꯅꯣꯡꯗꯝ ꯊꯤꯕꯤ ꯃꯄꯣꯛ ꯑꯣꯏꯔꯨꯕꯅ ꯄꯥꯛ ꯆꯥꯎꯔꯕ ꯁꯪꯁꯥꯔꯗꯨꯗ ꯄꯂꯦꯝꯒꯤ ꯆꯤꯡꯂꯧ ꯎꯁꯤ ꯎꯉꯝꯗ, ꯄꯟꯊꯧ ꯑꯣꯏꯕ ꯃꯥꯒꯤ ꯆꯤꯡꯂꯧꯁꯨ ꯎꯁꯤ ꯎꯉꯝꯗ, ꯁꯦꯅꯥ ꯈꯥꯏꯅ ꯃꯩꯆꯥꯛ ꯈꯥꯡꯗꯨꯅ ꯂꯦꯟꯈꯤꯕꯅꯤ ꯅꯋꯥ ꯑꯣꯏꯕꯤ ꯅꯍꯥꯛꯅ꯫ ꯅꯋꯥ ꯅꯪꯒꯤ ꯅꯇꯧꯕꯨ ꯌꯦꯡꯉꯝꯗ ꯀꯧꯕꯅꯤ ꯏꯄꯥꯅ ꯅꯪꯕꯨ꯫ ꯏꯄꯥꯒꯤ ꯊꯋꯥꯏ ꯃꯆꯥ, ꯏꯄꯥꯒꯤ ꯅꯥꯛꯇ ꯂꯥꯛꯑꯣ ꯍꯥꯏꯅ꯫ ꯏꯄꯥꯅ ꯅꯪꯕꯨ ꯆꯠꯍꯟꯈꯤꯒꯅꯤ ꯑꯃꯨꯛ ꯍꯟꯅ ꯑꯅꯧꯕ ꯃꯄꯣꯛ ꯑꯃꯗ꯫ ꯃꯄꯣꯛ ꯑꯗꯨꯗꯤ ꯅꯨꯡꯉꯥꯏ ꯌꯥꯏꯐꯅ ꯆꯠꯀꯅꯤ, ꯄꯨꯟꯁꯤ ꯅꯨꯡꯁꯥꯡꯅ ꯆꯠꯀꯅꯤ, ꯙ꯭ꯔꯨꯕ ꯇꯔꯥꯒꯨꯝ ꯉꯥꯟꯒꯅꯤ, ꯃꯥꯂꯦꯝ ꯁꯥꯠꯅ ꯐꯥꯎꯒꯅꯤ꯫ ꯅꯪꯒꯤ ꯃꯤꯡꯂꯦꯟꯇꯅ ꯃꯥꯂꯦꯝꯒꯤ ꯑꯆꯪꯕ ꯊꯋꯥꯏ ꯂꯛꯇꯒꯤ ꯑꯍꯦꯟꯕ ꯊꯋꯥꯏ ꯑꯣꯏꯒꯅꯤ, ꯊꯋꯥꯏ ꯀꯌꯥꯒꯤ ꯂꯨꯆꯤꯡꯕꯤ ꯑꯣꯏꯔꯨꯒꯅꯤ꯫" ꯃꯄꯨ ꯃꯥꯒꯤ ꯁꯣꯏꯐꯠꯔꯕ ꯃꯄꯥꯎꯗꯨ ꯇꯥꯕꯗ ꯁꯅꯥꯊꯣꯏꯗꯣ ꯍꯔꯥꯎꯃꯟꯗꯨꯅ ꯈꯨꯕꯥꯛ ꯃꯆꯥ ꯑꯅꯤꯗꯣ ꯈꯨꯖꯤꯟꯅꯗꯨꯅ ꯅꯣꯛꯁꯤꯜꯂꯛꯏ꯫ "ꯇꯥꯏꯕꯪ ꯄꯄꯥ, ꯅꯪ ꯅꯕꯨꯛ ꯌꯥꯝꯅ ꯐꯩ꯫ ꯑꯩꯅ ꯍꯥꯏꯕꯁꯨ ꯌꯥꯕꯤ꯫ ꯑꯗꯣ ꯑꯩ ꯀꯗꯥꯏ ꯀꯥꯟꯗ ꯆꯠꯇꯣꯏꯅꯣ? ꯄꯄꯥꯗꯣ ꯑꯩꯕꯨ ꯉꯥꯏꯔꯝꯒꯅꯤꯌꯦ꯫ ꯄꯄꯥ ꯌꯥꯝ ꯀꯞꯄꯦ꯫ ꯊꯦꯝꯕꯤꯔꯨꯒꯦ ꯍꯥꯏꯕꯅꯤ꯫ ꯑꯩ ꯎꯗ꯭ꯔꯗꯤꯅꯦ, ꯑꯩꯒꯤ ꯄꯄꯥꯗꯣ ꯁꯥꯎꯕꯅꯦꯕ꯫ ꯑꯩ ꯊꯤꯔꯝꯒꯅꯦꯕ ꯄꯄꯥꯅ꯫ ꯇꯥꯏꯕꯪ ꯄꯄꯥꯗꯤ ꯃꯕꯨꯛ ꯐꯕꯅꯤ꯫" ꯍꯥꯏꯔꯒ ꯑꯃꯨꯛꯁꯨ ꯅꯣꯛꯁꯤꯜꯂꯛꯏ ꯁꯅꯥꯊꯣꯏꯗꯣ꯫ ꯃꯄꯨ ꯃꯍꯥꯛꯅ ꯑꯃꯨꯛ ꯍꯥꯏꯔꯛꯂꯝꯃꯤ, "ꯍꯣꯏꯅꯦ, ꯍꯣꯏꯅꯦ, ꯁꯣꯏꯗꯅ ꯆꯠꯀꯅꯤꯅꯦ꯫ ꯑꯗꯣ ꯍꯧꯖꯤꯛꯇꯤ ꯌꯥꯗ꯭ꯔꯤ꯫ ꯅꯪ ꯉꯁꯤꯗ ꯁꯤꯕꯅꯤꯗꯅ, ꯑꯗꯨꯅ ꯅꯪꯒꯤ ꯅꯊꯧ ꯅꯉꯝ ꯄꯥꯡꯊꯣꯛꯄ ꯂꯣꯏꯗ꯭ꯔꯤ꯫ ꯉꯁꯤꯗꯒꯤ ꯍꯧꯔꯒꯅꯦ, ꯆꯍꯤ 1 ꯐꯥꯕ ꯅꯨꯃꯤꯠꯇ ꯃꯥꯂꯦꯝꯗ ꯂꯩꯍꯧꯔꯤꯕ ꯅꯪꯒꯤ ꯀꯩꯔꯣꯏ ꯂꯩꯀꯥꯏ, ꯁꯥꯒꯩ ꯅꯥꯇꯩ, ꯅꯪꯒꯤ ꯅꯔꯨꯞ ꯅꯄꯤꯖꯥ ꯑꯃꯗꯤ ꯅꯪꯒꯤ ꯄꯄꯥꯅ ꯅꯪꯒꯤꯗꯃꯛꯇ ꯑꯔꯣꯏꯕ ꯅꯊꯧ ꯅꯉꯝ ꯄꯥꯡꯊꯣꯛꯂꯛꯀꯅꯤ꯫ ꯅꯨꯃꯤꯠꯇꯨꯗ ꯃꯈꯣꯏꯅ ꯅꯪꯒꯤꯗꯃꯛꯇ ꯍꯩꯔꯥꯡ ꯂꯩꯔꯥꯡ, ꯑꯊꯨꯝ ꯑꯍꯥꯎ, ꯃꯊꯦꯜ ꯂꯨꯀꯣꯏ, ꯐꯖ ꯐꯖꯕ ꯆꯔꯩ ꯐꯤ, ꯁꯅꯥ ꯂꯤꯛꯀꯣꯜ ꯌꯥꯎꯅ ꯀꯠꯆꯔꯛꯀꯅꯤ ꯅꯪꯒꯤꯗꯃꯛ ꯄꯨꯝꯅꯃꯛꯅ꯫ ꯇꯥꯏꯕꯪꯄꯥꯟ ꯄꯨꯝꯅꯃꯛꯄꯨ ꯁꯦꯝꯕꯤꯔꯤꯕ, ꯄꯨꯝꯅꯃꯛꯀꯤ ꯃꯄꯨ ꯑꯣꯏꯔꯤꯕ ꯑꯩꯒꯤ ꯏꯐꯝꯗ꯫ ꯅꯪꯒꯤ ꯅꯊꯧ ꯅꯉꯝ ꯄꯥꯡꯊꯣꯛꯄ ꯂꯣꯏꯔꯕ ꯃꯇꯨꯡ, ꯅꯨꯃꯤꯠ 10ꯅꯤ ꯂꯩꯔꯒ ꯅꯪ ꯏꯄꯥꯒꯤ ꯅꯥꯛꯇ ꯂꯥꯛꯎ꯫ ꯅꯨꯃꯤꯠꯇꯨꯗ ꯏꯄꯥꯅ ꯅꯪꯕꯨ ꯃꯥꯂꯦꯝꯗ ꯅꯪꯒꯤ ꯄꯄꯥꯒꯤ ꯅꯥꯛꯇ ꯊꯥꯒꯅꯤ, ꯃꯥꯂꯦꯝ ꯈꯣꯡꯗꯥꯍꯟꯒꯅꯤ꯫ ꯌꯥꯅꯔꯁꯤꯀꯣ, ꯏꯄꯥꯒꯤ ꯅꯨꯡꯁꯤꯕꯤ, ꯏꯄꯥꯒꯤ ꯊꯋꯥꯏ ꯃꯆꯥ꯫ ꯅꯤꯡꯉꯥꯏ ꯇꯧꯔꯅꯨ ꯏꯄꯥꯗꯀꯣ꯫ ꯅꯪꯒꯤ ꯅꯤꯡꯉꯥꯏꯗ ꯏꯄꯥ ꯈꯪꯐꯝ ꯈꯪꯗ꯭ꯔꯦ, ꯀꯣꯛꯁꯤ ꯉꯥꯎꯔꯦ꯫ ꯏꯄꯥꯒꯤ ꯂꯥꯡꯂꯦꯟ ꯅꯪꯕꯣ꯫" "ꯑꯩ ꯂꯥꯡꯂꯦꯟ ꯀꯧꯗꯤꯌꯦ, ꯁꯅꯥꯊꯣꯏ ꯀꯧꯏ꯫ ꯇꯥꯏꯕꯪ ꯄꯄꯥ, ꯄꯪꯉꯦ, ꯑꯄꯪꯁꯤꯗꯤꯕ꯫ ꯑꯗꯨꯛ ꯆꯥꯎꯔꯒ ꯑꯩꯒꯤ ꯃꯃꯤꯡ ꯈꯪꯗꯕ꯫ ꯅꯆꯥꯅꯦꯗꯤ ꯍꯥꯏꯔꯒ ꯑꯩꯁꯦ ꯅꯆꯥꯒꯤ ꯃꯤꯡꯁꯨ ꯈꯪꯗꯕ꯫ ꯑꯄꯪꯁꯤꯗꯤ꯫" "ꯍꯣꯏꯅꯦ, ꯍꯣꯏꯅꯦ, ꯏꯄꯥꯗꯤ ꯑꯄꯪꯅꯤꯅꯦ꯫ ꯁꯦ, ꯁꯦ, ꯏꯄꯥꯗꯤꯅꯦ, ꯄꯥꯛꯂꯕ ꯃꯥꯂꯦꯝ ꯇꯥꯏꯕꯪꯄꯥꯟ ꯄꯨꯝꯅꯃꯛ ꯑꯩꯅ ꯀꯣꯏꯅ ꯌꯦꯡꯂꯤꯕꯅꯤ ꯁ꯭ꯋꯔꯒꯁꯤꯗꯒꯤ꯫ ꯁ꯭ꯋꯔꯒꯒꯤ ꯂꯥꯏ ꯃꯌꯥꯝꯁꯤꯡꯁꯨꯅꯦ ꯑꯩꯅ ꯊꯧꯒꯥꯏ ꯄꯨꯍꯜꯂꯤꯕꯅꯤ꯫ ꯏꯄꯥꯗꯤ ꯃꯤꯀꯨꯞ ꯑꯃꯠꯇ ꯄꯣꯊꯥꯗꯨꯅ ꯂꯩꯊꯣꯛꯄ ꯌꯥꯗꯦ꯫ ꯏꯊꯧ ꯌꯥꯝꯅ ꯆꯤꯜꯂꯤ꯫ ꯑꯗꯨꯅ ꯅꯍꯥꯛ ꯆꯠꯂꯣꯀꯣ꯫ ꯁꯤꯗꯕ ꯅꯊꯧꯅꯦ ꯊꯤꯜꯍꯜꯂꯨꯔꯣ ꯅꯪꯒꯤ ꯌꯨꯝꯗ꯫" "ꯇꯜꯂꯤ, ꯇꯜꯂꯤ, ꯏꯊꯟꯇ ꯂꯩꯕ ꯀꯤꯖꯩ꯫ ꯇꯥꯏꯕꯪ ꯄꯄꯥꯒꯤ ꯅꯥꯛꯇ ꯂꯩꯒꯦ꯫ ꯑꯩꯒꯤ ꯄꯄꯥꯒꯤ ꯃꯅꯥꯛꯇ ꯍꯟꯕ ꯌꯥꯗ꯭ꯔꯤ ꯐꯥꯎꯕ꯫" "ꯌꯥꯔꯣꯏꯌꯦ ꯊꯣꯏꯕꯤ, ꯏꯄꯥꯗꯤ ꯅꯪꯕꯨ ꯁꯦꯟꯅꯕ ꯉꯝꯃꯣꯏꯌꯦ꯫ ꯏꯊꯧꯗꯒꯤ ꯃꯤꯀꯨꯞ ꯑꯃꯠꯇ ꯂꯩꯊꯣꯛꯄ ꯌꯥꯗꯦ꯫" "ꯁꯦꯟꯅꯒꯅꯣ, ꯑꯩ ꯂꯝ ꯍꯦꯜꯂꯣꯏꯌꯦꯕ꯫ ꯑꯩ ꯇꯨꯃꯤꯟꯅ ꯂꯩꯒꯦ꯫ ꯃꯈꯨꯠꯁꯨ ꯂꯦꯡꯗꯕꯅꯦ ꯑꯩꯗꯤ꯫ ꯇꯥꯏꯕꯪ ꯄꯄꯥꯗ ꯀꯩꯁꯨ ꯌꯦꯠꯂꯣꯏꯌꯦ꯫" "ꯅꯪ ꯅꯊꯟꯇ ꯂꯩꯍꯜꯂꯣꯏꯅꯦ ꯊꯣꯏꯕꯤ꯫" "ꯑꯗꯨꯗꯤ ꯀꯗꯥꯏꯗ, ꯀꯅꯥꯒ ꯂꯩꯗꯣꯏꯕ?" "ꯏꯆꯥꯒꯤ ꯌꯨꯝ ꯐꯖꯕ ꯑꯃ ꯂꯩ꯫" "ꯏꯁ, ꯀꯔꯝꯕ ꯌꯨꯝ?" "ꯁ꯭ꯋꯔꯒꯒꯤ ꯌꯨꯝꯅꯦ ꯊꯣꯏꯕꯤ, ꯑꯁꯤ ꯂꯩꯕꯥꯛꯀꯤ ꯌꯨꯝꯅꯤ꯫" "ꯌꯨꯝꯗꯣ ꯑꯉꯧꯕ꯭ꯔꯥ? ꯇꯥꯏꯕꯪ ꯄꯄꯥꯒꯤ ꯌꯨꯝꯗꯧꯅ ꯃꯁꯛ ꯐꯖꯕ꯭ꯔꯥ ꯑꯩꯒꯤ ꯌꯨꯝꯗꯣ?" "ꯐꯖꯩ, ꯌꯥꯝ ꯐꯖꯩ꯫ ꯏꯆꯥꯒꯤ ꯌꯨꯝꯗꯣ ꯌꯥꯝ ꯐꯖꯩ꯫" "ꯂꯪꯇ꯭ꯔꯤꯛꯀ ꯂꯪꯕ꯭ꯔꯥ ꯇꯥꯏꯕꯪ ꯄꯄꯥꯒꯤ ꯁꯨꯃꯥꯏꯅ?" "ꯍꯣꯏꯅꯦ, ꯍꯣꯏꯅꯦ, ꯂꯪꯉꯤꯅꯦ, ꯂꯪꯇ꯭ꯔꯤꯛ ꯂꯪꯉꯤ꯫" "ꯑꯗꯣ ꯌꯨꯝꯗꯨꯗ ꯑꯩ ꯀꯅꯥꯒ ꯂꯩꯗꯣꯏꯅꯣ? ꯑꯩ ꯃꯊꯟꯇ ꯂꯩꯍꯜꯂꯣꯏ ꯍꯥꯏꯔꯤꯗꯣ ꯇꯥꯏꯕꯪ ꯄꯄꯥꯅ?" ꯃꯄꯨ ꯃꯍꯥꯛꯅ ꯑꯃꯨꯛ ꯍꯥꯏꯔꯛꯂꯝꯃꯤ, "ꯅꯤꯡꯁꯤꯡꯂꯤꯕ꯭ꯔꯥ, ꯏꯕꯦꯝꯃ, ꯅꯪꯒꯤ ꯃꯃꯥ ꯑꯃꯗꯤ ꯅꯪꯒꯤ ꯕꯨꯕꯣꯛ?" ꯃꯄꯨ ꯃꯥꯒꯤ ꯋꯥꯗꯨ ꯇꯥꯕꯗ ꯁꯅꯥꯊꯣꯏꯗꯣ ꯈꯪꯄ꯭ꯔꯦꯛ ꯈꯪꯉꯤ, ꯇꯨꯃꯤꯟꯅ ꯈꯜꯂꯤ, "ꯑꯩꯒꯤ ꯃꯃꯥ, ꯑꯩꯒꯤ ꯕꯨꯕꯣꯛ, ꯃꯈꯣꯏꯅꯤ ꯁꯤꯈ꯭ꯔꯦꯀꯣ꯫ ꯃꯐꯝ ꯑꯁꯤ, ꯑꯁꯤ ꯂꯩꯕꯥꯛꯅꯤ꯫ ꯁꯤꯗꯕ ꯏꯙꯧꯅ ꯃꯐꯝꯁꯤꯗ ꯁꯤꯔꯀꯥꯟꯗ ꯂꯥꯛꯄꯅꯤ, ꯁꯤꯗ꯭ꯔꯗꯤ ꯂꯥꯛꯄ ꯌꯥꯗꯦꯁꯨ ꯍꯥꯏ꯫ ꯑꯗꯨꯗꯤ ꯑꯩꯒꯤ ꯃꯃꯥꯒ ꯕꯨꯕꯣꯛꯀꯁꯨ ꯁꯤꯈ꯭ꯔꯕꯅꯤꯅ ꯃꯐꯝꯁꯤꯗ ꯁꯣꯏꯗꯅ ꯂꯩꯔꯝꯃꯅꯤ꯫ ꯑꯗꯨꯗꯤ ꯑꯩ ꯇꯥꯏꯕꯪ ꯄꯄꯥꯗ ꯍꯥꯏꯔꯒ ꯕꯨꯕꯣꯛꯀꯗꯣ ꯃꯐꯝꯁꯤꯗ ꯂꯥꯛꯄ꯭ꯔꯥ ꯍꯪꯉꯒꯦ꯫ ꯇꯥꯏꯕꯪ ꯄꯄꯥ꯫" "ꯍꯥꯎꯅꯦ, ꯅꯤꯡꯁꯤꯡꯂꯤꯕ꯭ꯔꯣ ꯅꯪꯕꯣ?" "ꯑꯩꯒꯤ ꯃꯃꯥꯒ ꯕꯨꯕꯣꯛꯀꯗꯣ ꯁꯤꯈ꯭ꯔꯕꯅꯦꯕ꯫ ꯑꯗꯣ ꯃꯕꯥꯅꯤ ꯁꯤꯗ ꯂꯥꯛꯄ꯭ꯔꯣ? ꯑꯁꯤꯕ ꯃꯤꯗꯤ ꯁꯤꯗ ꯂꯩꯗꯧꯅꯤ ꯍꯥꯏꯔꯤꯗꯣ ꯃꯣꯏꯅ꯫ ꯂꯥꯛꯄ꯭ꯔꯕ ꯑꯩꯒꯤ ꯃꯃꯥꯒ ꯕꯨꯕꯣꯛꯀꯗꯣ? ꯃꯕꯥꯅꯤ ꯀꯗꯥꯏꯗ ꯂꯩꯒꯦ? ꯀꯗꯥꯏꯗ ꯂꯩꯒꯦꯕ?" ꯃꯄꯨ ꯃꯍꯥꯛꯅ ꯈꯨꯝꯂꯛꯄ ꯇꯥꯡꯂꯛꯄꯒ ꯉꯥꯏꯗꯕꯤꯗ ꯃꯊꯟꯇ ꯑꯃꯨꯛ ꯂꯩ ꯂꯩꯗꯨꯅ ꯌꯦꯡꯂꯒ ꯄꯪꯀꯧꯗ ꯀꯧꯏ, "ꯃꯃꯥ! ꯃꯃꯥ! ꯕꯨꯕꯣꯛ! ꯃꯃꯥ! ꯅꯕꯥꯅꯤ ꯀꯗꯥꯏꯗ ꯂꯩꯒꯦ? ꯑꯩ ꯂꯥꯛꯑꯦ, ꯊꯣꯛꯂꯛꯑꯣ! ꯑꯩ ꯂꯥꯛꯑꯕꯅꯦ, ꯊꯣꯛꯂꯛꯑꯣ!" ꯁꯅꯥꯊꯣꯏꯒꯤ ꯃꯇꯧꯗꯨꯗ ꯎꯄꯥꯏ ꯂꯩꯇ꯭ꯔꯦ ꯃꯄꯨ ꯃꯍꯥꯛꯇꯣ꯫ ꯉꯥꯏꯍꯥꯛ ꯁꯅꯥꯊꯣꯏꯕꯨ ꯌꯦꯡꯂꯒ ꯂꯩ꯫ ꯌꯦꯡꯅ ꯌꯦꯡꯅ ꯑꯁꯨꯝꯅꯁꯨ ꯈꯜꯂꯤ, "ꯀꯔꯤ ꯊꯋꯥꯏ ꯃꯆꯥꯅꯣꯅꯦ ꯁꯤꯕꯨ? ꯑꯁꯤꯒꯨꯝꯕ ꯊꯋꯥꯏ ꯑꯃꯠꯇ ꯁ꯭ꯋꯔꯒꯁꯤꯗ ꯂꯥꯛꯈꯤꯗ꯭ꯔꯤ꯫ ꯑꯣꯟꯊꯣꯛꯅ ꯃꯉꯥꯎ ꯊꯤꯈꯤꯗ꯭ꯔꯥ? ꯊꯋꯥꯏ ꯃꯆꯥ ꯅꯪꯁꯦ ꯉꯥꯎꯏ ꯍꯥꯏꯔꯁꯨ ꯁꯥꯎꯒꯅꯤ ꯑꯉꯥꯎꯕꯤꯁꯦ꯫" ꯑꯁꯨꯝꯅ ꯉꯥꯏꯍꯥꯛ ꯈꯜꯂꯕ ꯇꯨꯡꯗ ꯍꯥꯏꯔꯛꯏ, "ꯁꯦ ꯁꯦ, ꯏꯄꯥꯒꯤ ꯏꯕꯦꯝꯃ, ꯏꯄꯥ ꯍꯥꯏꯒꯦ ꯇꯥꯎꯁꯦ꯫ ꯅꯪꯒꯤ ꯃꯃꯥ, ꯅꯪꯒꯤ ꯕꯨꯕꯣꯛ, ꯃꯈꯣꯏ ꯑꯅꯤꯗꯤ ꯃꯐꯝꯁꯤꯗ ꯍꯥꯟꯅꯅ ꯂꯥꯛꯇꯨꯅ ꯂꯩꯔꯕꯅꯤ꯫ ꯃꯈꯣꯏ ꯑꯅꯤꯅ ꯅꯪꯕꯨ ꯉꯥꯏꯔꯤꯌꯦ꯫ ꯑꯗꯨꯅ ꯍꯧꯖꯤꯛꯇꯤ ꯆꯠꯂꯣ ꯃꯈꯣꯏ ꯑꯅꯤꯒꯤ ꯃꯅꯥꯛꯇ꯫ ꯅꯈꯣꯏ ꯑꯍꯨꯝꯅꯦ ꯅꯨꯡꯉꯥꯏꯅ ꯂꯩꯔꯨꯔꯣ꯫ ꯅꯪꯒꯤ ꯃꯃꯥꯒꯤ ꯃꯅꯥꯛꯇꯅꯦ ꯆꯦꯟ ꯆꯣꯡꯗꯨꯅ ꯁꯥꯟꯅꯖꯔꯨꯔꯣ꯫ ꯏꯄꯥꯅꯅꯦ ꯑꯌꯥꯕ ꯄꯤꯔꯕꯅꯤ꯫" ꯁꯅꯥꯊꯣꯏꯗꯨ ꯃꯥꯒꯤ ꯃꯃꯥꯒ ꯃꯕꯣꯛꯀ ꯎꯕ ꯐꯪꯂꯅꯤ ꯈꯜꯂꯨꯕꯗ ꯍꯔꯥꯎꯕꯅ ꯂꯣꯏꯈ꯭ꯔꯦ꯫ "ꯋꯥꯎ, ꯌꯥꯝ ꯅꯨꯡꯉꯥꯏꯌꯦ ꯇꯥꯏꯕꯪ ꯄꯄꯥ!" ꯃꯈꯨꯠ ꯃꯆꯥ ꯑꯅꯤꯗꯣ ꯈꯨꯕꯥꯛ ꯈꯨ ꯈꯨꯗꯨꯅ ꯃꯄꯨ ꯃꯥꯒꯤ ꯇꯝꯄꯥꯛꯇ ꯑꯃꯨꯛ ꯍꯧꯒꯠ ꯑꯃꯨꯛ ꯐꯝꯊ ꯇꯧꯗꯨꯅ ꯂꯩꯔꯤ, ꯍꯔꯥꯎꯃꯟꯈꯤꯗꯨꯅ꯫ ꯑꯗꯨꯒ ꯑꯃꯨꯛꯁꯨ ꯍꯥꯏꯔꯛꯏ, "ꯇꯥꯏꯕꯪ ꯄꯄꯥ, ꯑꯩ ꯃꯃꯥꯒ ꯕꯨꯕꯣꯛꯀꯒꯤ ꯃꯅꯥꯛꯇ ꯂꯩꯔꯨꯔꯣ ꯍꯥꯏꯔꯤꯔꯣ? ꯀꯨꯏꯔꯕꯅꯤ ꯑꯩꯅ ꯃꯕꯥꯅꯤ ꯀꯧꯔꯒ ꯀꯞꯄꯛꯏꯁꯤ꯫ ꯀꯗꯥꯏꯗ ꯂꯩꯒꯦꯕ? ꯀꯗꯥꯏꯗꯅꯣꯕ?" "ꯏꯄꯥꯒꯤ ꯅꯨꯡꯁꯤꯕꯤ, ꯁꯤꯗꯕ ꯅꯗꯧꯕꯨ ꯊꯤꯜꯍꯜꯂꯣ꯫ ꯃꯇꯝ ꯈꯔꯗꯤ ꯅꯪ ꯃꯈꯣꯏ ꯑꯅꯤꯒ ꯅꯨꯡꯉꯥꯏꯅ ꯂꯩꯔꯨꯔꯣꯀꯣ꯫ ꯑꯗꯨꯒꯅꯦ, ꯏꯄꯥꯅ ꯍꯥꯏꯈꯤꯕ ꯃꯇꯝꯗꯨ ꯌꯧꯔꯒ ꯅꯪ ꯏꯄꯥꯒꯤ ꯅꯥꯛꯇ ꯑꯃꯨꯛ ꯂꯥꯛꯎꯀꯣ꯫" ꯑꯁꯤ ꯍꯥꯏꯔꯒ ꯃꯀꯣꯛꯇ ꯅꯨꯡꯁꯤꯅ ꯅꯥꯟꯕꯤꯔꯝꯃꯤ꯫ "ꯇꯥꯏꯕꯪ ꯄꯄꯥ, ꯅꯪꯗꯤ ꯌꯥꯝ ꯐꯩꯅ, ꯅꯪ ꯌꯥꯝ ꯐꯩꯌꯦꯕ꯫ ꯅꯪ ꯃꯃꯥꯒ ꯂꯩꯃꯤꯟꯅꯧ ꯍꯥꯏꯔꯤꯗꯣ?" ꯃꯄꯨ ꯃꯥꯒꯤ ꯃꯈꯖꯥꯏꯗ ꯄꯞꯄꯤ ꯇꯛꯁꯤꯜꯂꯝꯃꯤ, ꯑꯗꯨꯒ ꯍꯥꯏꯔꯛꯏ, "ꯇꯥꯏꯕꯪ ꯄꯄꯥ, ꯏꯚꯤꯅꯤꯡ ꯄꯞꯄꯤ꯫" ꯑꯗꯨꯒ ꯑꯃꯨꯛꯁꯨ ꯃꯈꯥ ꯇꯥꯔꯤ, "ꯑꯗꯨꯗꯤ ꯇꯥꯏꯕꯪ ꯄꯄꯥ, ꯑꯩ ꯆꯠꯂꯒꯦꯀꯣ ꯃꯃꯥꯒꯤ ꯃꯅꯥꯛꯇ, ꯁꯤꯗꯕ ꯏꯗꯧꯒ ꯑꯃꯨꯛ꯫" "ꯆꯠꯂꯣ, ꯆꯠꯂꯣ꯫" ꯃꯄꯨ ꯃꯥꯅ ꯁꯅꯥꯊꯣꯏꯕꯨ ꯃꯇꯝꯕꯥꯛꯇꯒꯤ ꯇꯞꯅ ꯊꯥꯡꯊꯕꯤꯔꯛꯏ꯫ ꯁꯅꯥꯊꯣꯏꯗꯨ ꯁꯤꯗꯕ ꯃꯥꯒꯤ ꯃꯅꯥꯛꯇ ꯇꯞꯐꯤꯡ ꯇꯞꯐꯤꯡ ꯆꯦꯟꯁꯤꯟꯈ꯭ꯔꯦ꯫ "ꯁꯤꯗꯕ ꯏꯗꯧ, ꯅꯪ ꯑꯩꯒꯤ ꯃꯃꯥꯒ ꯕꯨꯕꯣꯛꯀꯒꯤ ꯂꯩꯐꯝ ꯈꯪꯕ꯭ꯔꯥ?" ꯏꯗꯧꯅ, "ꯈꯪꯉꯤꯅꯦ꯫" "ꯑꯗꯨꯗꯤ ꯂꯥꯛꯑꯣ ꯆꯠꯂꯁꯦ꯫ ꯃꯃꯥꯒ ꯕꯨꯕꯣꯛꯀꯒꯤ ꯃꯅꯥꯛꯇ ꯊꯤꯟꯕꯤꯌꯣꯕ꯫ ꯃꯕꯥꯅꯤꯅ ꯑꯩꯁꯦ ꯉꯥꯏꯔꯒ ꯂꯩꯌꯦ ꯍꯥꯏꯌꯦ ꯇꯥꯏꯕꯪ ꯄꯄꯥꯅ꯫ ꯂꯥꯛꯑꯣꯕ꯫" "ꯊꯤꯟꯒꯅꯤ, ꯏꯗꯧꯅ ꯁꯣꯏꯗꯅ ꯊꯤꯟꯒꯅꯤ꯫ ꯑꯗꯣ ꯊꯣꯏꯕꯤ, ꯇꯥꯏꯕꯪ ꯁꯦꯝꯂꯤꯕ ꯃꯄꯨ ꯃꯥꯕꯨ ꯈꯨꯔꯨꯝꯂꯨꯔꯣ, ꯑꯗꯨꯒ ꯆꯠꯂꯁꯤ꯫" "ꯍꯣꯏ ꯏꯗꯧ꯫" ꯁꯅꯥꯊꯣꯏꯗꯨ ꯑꯃꯨꯛ ꯆꯪꯈ꯭ꯔꯦ ꯃꯄꯨ ꯃꯥꯒꯤ ꯃꯅꯥꯛꯇ꯫ "ꯇꯥꯏꯕꯪ ꯄꯄꯥ, ꯑꯩ ꯅꯉꯣꯟꯗ ꯈꯨꯔꯨꯝꯖꯔꯤꯌꯦ꯫" "ꯆꯠꯂꯣ, ꯆꯠꯂꯣ, ꯅꯅꯤꯡ ꯇꯝꯂꯨꯔꯣ꯫ ꯑꯁꯤ ꯂꯩꯕꯥꯛꯁꯤꯗ ꯁ꯭ꯋꯔꯒꯒꯤ ꯐꯖꯔꯕ ꯂꯩꯀꯣꯜꯗ ꯆꯪꯗꯨꯅꯅꯦ, ꯆꯥꯅꯤꯡꯕ ꯍꯩꯔꯥꯡ ꯂꯩꯔꯥꯡ ꯆꯥꯔꯨꯔꯣ, ꯍꯦꯛꯅꯤꯡꯕ ꯂꯩꯔꯥꯡ ꯍꯦꯛꯎꯔꯣ, ꯅꯅꯤꯡ ꯇꯝꯅ ꯁꯥꯟꯅꯖꯔꯨꯔꯣ꯫ ꯁ꯭ꯋꯔꯒꯒꯤ ꯐꯖꯔꯕ ꯃꯐꯝꯁꯤꯡꯗꯅꯦ ꯆꯪ ꯆꯪꯗꯨꯅ꯫" "ꯍꯣꯏ ꯇꯥꯏꯕꯪ ꯄꯄꯥ꯫ ꯑꯗꯣ꯫" "ꯍꯥꯏꯌꯨꯅꯦ, ꯍꯥꯏꯌꯨꯅꯦ, ꯀꯔꯤꯅꯣ ꯅꯪꯅ ꯍꯥꯏꯅꯤꯡꯂꯤꯕꯗꯣ?" "ꯇꯥꯏꯕꯪ ꯄꯄꯥ, ꯐꯤ ꯐꯖꯕ ꯑꯃ ꯄꯤꯒꯦꯔꯥ ꯑꯩꯉꯣꯟꯗ?" ꯇꯥꯏꯕꯪ ꯃꯄꯨꯗꯣ ꯇꯨꯃꯤꯟ ꯃꯄꯨꯛꯅꯤꯡꯗ ꯈꯜꯂꯝꯃꯤ, "ꯀꯔꯤꯒꯤꯅꯣꯅꯦ ꯊꯋꯥꯏ ꯃꯆꯥꯁꯤꯅ ꯑꯩꯉꯣꯟꯗꯒꯤ ꯐꯤ ꯅꯤꯔꯤꯕꯁꯤꯕꯣ?" ꯑꯁꯨꯝꯅ ꯇꯨꯃꯤꯟꯅ ꯃꯃꯤꯠ ꯎꯏꯁꯤꯟꯗꯨꯅ ꯌꯦꯡꯉꯝꯃꯤ꯫ ꯑꯗꯨꯕꯨ ꯈꯪꯉꯤ ꯃꯍꯥꯛꯅ ꯐꯤ ꯅꯤꯔꯤꯕꯒꯤ ꯃꯔꯝꯗꯣ꯫ ꯃꯄꯨ ꯃꯍꯥꯛꯇꯣ ꯃꯣꯃꯣꯟ ꯃꯣꯃꯣꯟ ꯇꯧꯗꯨꯅ ꯌꯥꯝ ꯅꯨꯡꯁꯤꯅ ꯍꯥꯏꯔꯛꯂꯝꯃꯤ, "ꯏꯕꯦꯝꯃ, ꯏꯄꯥꯒꯤꯗꯤ ꯅꯉꯣꯟꯗ ꯄꯤꯅꯤꯡꯉꯥꯏ ꯐꯤ ꯂꯩꯇꯤꯌꯦ꯫ ꯐꯤꯗꯨ ꯅꯪ ꯀꯔꯤ ꯇꯧꯔꯨꯒꯦ ꯍꯥꯏꯕꯅꯣ?" "ꯕꯨꯕꯣꯛꯀꯤꯅꯦ, ꯕꯨꯕꯣꯛꯀꯤ ꯐꯤ꯫ ꯅꯍꯥꯟꯅꯦꯀꯣ, ꯑꯩꯅ ꯇꯨꯝꯂꯤꯉꯩꯗꯅꯦ, ꯕꯨꯕꯣꯛꯇꯣ ꯑꯩꯒꯤ ꯃꯃꯪꯗ ꯂꯥꯛꯑꯒꯅꯦ, 'ꯕꯨꯕꯣꯛꯀꯤ ꯊꯣꯏꯕꯤ, ꯕꯨꯕꯣꯛ ꯌꯥꯝ ꯏꯪꯉꯦ, ꯐꯤ ꯑꯃꯇ ꯄꯤꯌꯨ' ꯍꯥꯏꯌꯦꯕꯀꯣ꯫ ꯑꯗꯨꯗꯀꯣ, ꯑꯩꯅꯅꯦ ꯎꯄꯨꯗꯒꯤ ꯕꯨꯕꯣꯛꯀꯤ ꯐꯤ ꯐꯖꯕꯗꯣ ꯂꯧꯊꯣꯛꯑꯒ ꯊꯣꯛꯂꯛꯄꯗꯅꯦ, ꯕꯨꯕꯣꯛꯇꯣ ꯂꯩꯔꯝꯗ꯭ꯔꯤꯕ꯫ ꯑꯩꯅꯅꯦ, 'ꯕꯨꯕꯣꯛ ꯐꯤ ꯏꯟꯕꯤꯒꯦ ꯂꯥꯛꯑꯣ' ꯍꯥꯏꯔꯒ ꯀꯧꯕ꯫ ꯑꯗꯨꯒꯅꯦ, ꯕꯨꯕꯣꯛꯇꯣ ꯑꯗꯨꯝ ꯃꯥꯡꯈꯤꯕ꯫ ꯑꯗꯨꯒꯤꯅꯦ ꯑꯩꯁꯨ ꯀꯞꯄꯤꯗꯣ꯫ ꯕꯨꯕꯣꯛꯀꯤꯅꯦꯕ ꯑꯩꯅ ꯐꯤ ꯎꯄꯤ ꯍꯥꯏꯔꯨꯗꯣ꯫ ꯑꯩꯗꯤꯅꯦ, ꯕꯨꯕꯣꯛꯀꯤ ꯐꯤꯗꯣ ꯀꯥꯎꯗꯅ ꯄꯨꯔꯛꯇ꯭ꯔꯦꯕ ꯑꯩꯁꯦ꯫" "ꯅꯪꯒꯤ ꯕꯨꯕꯣꯛꯀꯤ ꯐꯤ ꯐꯖꯕ ꯃꯌꯥꯝ ꯑꯃ ꯂꯩꯕꯅꯤ꯫ ꯄꯨꯗ꯭ꯔꯁꯨ ꯌꯥꯔꯅꯤ꯫ ꯆꯠꯂꯣ, ꯆꯠꯂꯣ꯫" "ꯑꯣ, ꯑꯗꯨꯗꯤ ꯇꯥꯏꯕꯪ ꯄꯄꯥ, ꯑꯩ ꯆꯠꯂꯒꯦꯀꯣ꯫ ꯑꯃꯨꯛ ꯂꯥꯛꯀꯦ꯫" "ꯍꯣꯏꯅꯦ, ꯍꯣꯏꯅꯦ, ꯆꯠꯂꯣꯅꯦ꯫" "ꯁꯤꯗꯕꯩꯗꯣ ꯆꯠꯂꯁꯤꯔꯥ?" "ꯆꯠꯂꯁꯤ ꯂꯥꯛꯑꯣ꯫" ꯁꯅꯥꯊꯣꯏꯕꯨ ꯃꯔꯦꯡꯕꯥꯟꯗ ꯊꯥꯡꯒꯠꯄꯤꯗꯨꯅ ꯐꯝꯍꯟꯈ꯭ꯔꯦ꯫ ꯍꯦ ꯇꯥꯏꯕꯪꯄꯥꯟꯕꯨ ꯁꯦꯝꯕꯤꯔꯤꯕ ꯃꯄꯨ ꯏꯕꯨꯡꯉꯣ, ꯃꯄꯨ ꯅꯍꯥꯛꯀꯤ ꯊꯧꯒꯥꯏ ꯇꯨꯡꯏꯟꯅ ꯇꯥꯏꯕꯪ ꯑꯁꯤꯕ ꯊꯋꯥꯏ ꯃꯆꯥꯁꯦ ꯊꯤꯟꯖꯔꯨꯔꯒꯦ꯫ ꯃꯄꯨ ꯃꯍꯥꯛꯀꯤ ꯊꯧꯒꯥꯏ ꯏꯀꯣꯛꯊꯛꯇ ꯍꯥꯞꯆꯔꯤ꯫ ꯅꯈꯨꯌꯥꯈꯥꯗ ꯍꯟꯅ ꯍꯟꯅ ꯄꯨꯅꯦꯝꯖꯔꯤ ꯁꯤꯗꯕ ꯑꯩꯍꯥꯛꯅ꯫ ꯑꯁꯨꯝꯅ ꯃꯄꯨ ꯃꯥꯒꯤ ꯅꯥꯞꯄ ꯆꯤꯛꯅ ꯄꯥꯎꯗꯝꯂꯝꯂꯒ ꯑꯅꯤꯗꯨ ꯆꯠꯈꯤꯗꯧꯔꯦ꯫ ꯁꯅꯥꯊꯣꯏꯗꯨ ꯁꯤꯗꯕ ꯏꯙꯧꯒꯤ ꯃꯔꯦꯡꯕꯥꯟꯗ ꯇꯣꯡꯂꯗꯨꯅ ꯃꯈꯨꯠ ꯃꯆꯥꯗꯨ ꯍꯥꯏꯔꯛꯏ, "ꯇꯥꯏꯕꯪ ꯄꯄꯥ, ꯕꯥꯏ-ꯕꯥꯏ꯫" ꯃꯄꯨ ꯃꯍꯥꯛꯁꯨ ꯃꯈꯨꯠꯇꯨ ꯍꯥꯏꯔꯛꯏ꯫ ꯁꯅꯥꯊꯣꯏꯕꯨ ꯌꯥꯝꯅ ꯅꯨꯡꯁꯤꯅ ꯌꯦꯡꯗꯨꯅ ꯂꯩꯍꯧꯏ꯫ ꯑꯁꯨꯝꯅ ꯂꯥꯛꯄꯅ ꯀꯨꯏꯍꯧꯗꯦ, ꯃꯈꯣꯏ ꯑꯅꯤꯗꯣ ꯌꯧꯒꯦ ꯈꯟꯈꯤꯕ ꯃꯐꯝꯗꯣ ꯃꯤꯠꯅ ꯀꯨꯞꯄꯗ ꯌꯧꯕꯅꯤ꯫ "ꯁꯤꯗꯕ ꯏꯙꯧ, ꯇꯨ, ꯌꯨꯝ ꯃꯆꯥ ꯃꯆꯥ ꯐꯖꯕ ꯃꯌꯥꯝ ꯑꯃ ꯂꯩꯔꯤ꯫ ꯀꯅꯥ ꯀꯅꯥꯒꯤ ꯌꯨꯝꯅꯣ? ꯑꯉꯧꯕ ꯌꯨꯝ ꯉꯥꯛꯇ꯫ ꯅꯣꯏ ꯑꯁꯤ ꯂꯩꯕꯥꯛꯁꯤꯗꯤꯕ ꯖꯥꯠ ꯖꯥꯠꯅꯤꯍꯦ꯫ ꯑꯋꯥꯎꯕ ꯂꯩꯆꯤꯟ ꯃꯔꯛꯁꯤꯗ ꯌꯨꯝꯒꯤ ꯌꯨꯝ ꯉꯥꯛꯇ꯫ ꯑꯗꯨꯁꯨ ꯂꯩꯆꯤꯜꯅ ꯁꯥꯕ ꯑꯋꯥꯎꯕ ꯌꯨꯝ꯫" ꯑꯁꯨꯝꯅ ꯉꯥꯡꯂꯤꯉꯩ ꯑꯃꯨꯛ ꯃꯅꯥꯛꯇ ꯐꯖꯈ꯭ꯔꯕ ꯌꯨꯝ ꯃꯆꯥ ꯑꯃ ꯂꯩꯕꯗꯨ ꯎꯔꯦ꯫ "ꯏꯙꯧ, ꯁꯤꯗꯁꯨ ꯌꯨꯝ ꯃꯆꯥ ꯐꯖꯕ ꯑꯃꯁꯨ ꯂꯩꯔꯝꯃꯤ꯫" ꯏꯙꯧꯒꯤ ꯅꯨꯡꯁꯤꯕꯤ, ꯅꯪꯒꯤ ꯌꯨꯝꯅꯤ꯫ ꯏꯁꯨꯒꯤꯅꯤꯅꯦ, ꯏꯁꯨꯒꯤ ꯌꯨꯝꯅꯤ꯫ ꯌꯨꯝꯁꯤ ꯃꯅꯨꯡꯗꯅꯦ, ꯅꯪꯒꯤ ꯃꯃꯥ, ꯅꯪꯒꯤ ꯕꯨꯕꯣꯛ ꯑꯅꯤꯅꯅꯦ, ꯅꯪꯕꯨ ꯉꯥꯏꯔꯤꯌꯦ꯫" ꯁꯅꯥꯊꯣꯏꯗꯣ ꯍꯔꯥꯎꯕꯅ ꯂꯣꯏꯔꯦ꯫ "ꯏꯙꯧ, ꯊꯥꯔꯣ, ꯊꯥꯔꯣ, ꯊꯥꯔꯣꯕꯁꯤ꯫ ꯑꯩ ꯃꯃꯥꯒ ꯕꯨꯕꯣꯛꯀꯒꯤ ꯃꯅꯥꯛꯇꯅꯦ ꯆꯦꯟꯁꯤꯟꯈ꯭ꯔꯒꯦ꯫ ꯑꯩ ꯃꯃꯥꯗꯣ ꯎꯅꯤꯡꯉꯦꯕ, ꯕꯨꯕꯣꯛꯁꯨ꯫" "ꯍꯣꯏ, ꯍꯣꯏ, ꯍꯣꯏ, ꯊꯥꯔꯒꯦ, ꯊꯥꯔꯒꯦ꯫" ꯑꯁꯨꯝꯅ ꯁꯅꯥꯊꯣꯏꯕꯨ ꯃꯔꯦꯡꯕꯥꯟꯗꯒꯤ ꯊꯥꯡꯊꯕꯤꯔꯛꯂꯦ꯫ ꯁꯅꯥꯊꯣꯏ ꯌꯨꯝ ꯃꯅꯨꯡꯗꯨꯗ ꯈꯪꯆꯦꯟ ꯆꯦꯟꯁꯤꯟꯈꯤꯒꯦ ꯇꯧꯏ꯫ ꯑꯗꯨꯕꯨ ꯃꯈꯨꯠ ꯃꯆꯥꯗꯣ ꯇꯥꯞ ꯐꯥꯈ꯭ꯔꯦ ꯁꯤꯗꯕ ꯃꯍꯥꯛꯅ꯫ "ꯏꯙꯧ, ꯑꯩ ꯐꯥꯒꯅꯨ꯫ ꯑꯩ ꯃꯃꯥ ꯎꯅꯤꯡꯉꯦ꯫ ꯀꯨꯏꯔꯦꯕ ꯑꯩꯒꯤ ꯃꯃꯥ ꯅꯨꯡꯁꯤꯕꯤꯗꯨ ꯎꯗꯕ꯫ ꯕꯨꯕꯣꯛꯅꯅꯦ, ꯃꯃꯥꯒ ꯑꯩꯈꯣꯏꯕꯥꯅꯤꯗꯣ ꯊꯋꯥꯏ ꯍꯤꯡꯅꯕ ꯆꯦꯜꯂꯣ ꯍꯥꯏꯕ꯫ ꯑꯗꯨꯗꯅꯦ, ꯃꯃꯥꯒ ꯑꯩꯈꯣꯏꯕꯥꯅꯤ ꯆꯦꯜꯂꯛꯄꯅꯦꯕ꯫ ꯑꯗꯨꯒꯗꯤꯅꯦ, ꯃꯃꯥꯗꯣ ꯁꯤꯗꯣꯛꯈ꯭ꯔꯤꯕ, ꯑꯩꯕꯨ ꯍꯨꯟꯗꯣꯛꯂꯝꯂꯒ꯫ ꯑꯗꯨꯒꯤ ꯑꯗꯨꯝ ꯀꯞꯄꯤꯅꯦꯕ ꯑꯩꯁꯦ꯫ ꯃꯃꯥꯗꯣ ꯌꯥꯝ ꯐꯠꯇꯦ ꯏꯙꯧ꯫ ꯃꯥꯅꯅꯦ ꯑꯩꯉꯣꯟꯗꯅꯦ ꯁꯤꯃꯤꯟꯅꯁꯦ ꯍꯥꯏꯔꯝꯗ꯭ꯔꯤꯕ꯫ ꯃꯥ ꯃꯇꯣꯝꯗ ꯁꯤꯗꯣꯛꯈ꯭ꯔꯤꯕ, ꯏꯁꯤꯡ ꯃꯅꯨꯡꯗ ꯇꯥꯁꯤꯜꯂꯒ꯫" ꯁꯅꯥꯊꯣꯏꯒꯤ ꯃꯇꯧꯗꯨꯗ ꯃꯤꯂꯨ ꯄꯤꯔꯥꯡ ꯏꯍꯧꯔꯦ ꯁꯤꯗꯕ ꯃꯍꯥꯛꯇꯣ꯫ ꯄꯨꯟꯁꯤꯒꯤ ꯑꯣꯏꯅ ꯃꯤꯂꯨ ꯄꯤꯔꯥꯡ ꯀꯪꯈ꯭ꯔꯕꯅꯤ꯫ ꯅꯨꯡꯒꯨꯝ ꯀꯜꯂꯒꯦ ꯈꯟꯅ ꯀꯟꯈ꯭ꯔꯕ ꯉꯥꯛꯇꯅꯤ ꯑꯁꯤ ꯂꯩꯕꯥꯛꯀꯤ ꯂꯩꯌꯥꯝꯁꯤꯡꯁꯤ꯫ ꯑꯗꯨꯕꯨ ꯁꯅꯥꯊꯣꯏꯒꯤ ꯊꯋꯥꯏ ꯃꯆꯥꯗꯨꯅ ꯑꯃꯨꯛ ꯅꯧꯍꯧꯅꯅ ꯃꯤꯂꯨꯒꯤ ꯄꯤꯔꯥꯡ ꯏꯍꯧꯍꯟꯕꯅꯤ꯫ ꯁ꯭ꯋꯔꯒꯒꯤ ꯂꯩꯌꯥꯝꯁꯤꯡꯗꯣ ꯁꯅꯥꯊꯣꯏ ꯀꯧꯕꯤ ꯊꯋꯥꯏ ꯃꯆꯥꯗꯨꯒꯤ ꯃꯇꯧꯕꯨ ꯎꯔꯨꯕꯗ ꯑꯃꯨꯛꯁꯨ ꯅꯣꯛꯍꯜꯂꯤ, ꯑꯃꯨꯛꯁꯨ ꯀꯞꯍꯜꯂꯤ ꯂꯥꯏꯔꯩꯄꯥꯛꯀꯤ ꯂꯩꯌꯥꯝꯁꯤꯡ꯫ ꯃꯥꯅꯤ, ꯃꯒꯨꯟꯗꯨꯅꯅꯤ, ꯃꯒꯨꯟꯗꯨꯅꯅꯤ, ꯃꯥꯒꯤ ꯃꯒꯨꯟꯗꯨꯅꯅꯤ, ꯁꯅꯥꯊꯣꯏꯒꯤ ꯊꯋꯥꯏ ꯃꯆꯥꯗꯨꯒꯤ ꯃꯒꯨꯟꯗꯨꯅꯅꯤ꯫ ꯁꯅꯥꯊꯣꯏ ꯏꯉꯥꯎ ꯉꯥꯎꯖꯕꯗꯣ ꯏꯄꯪ ꯄꯪꯖꯕꯤ, ꯏꯆꯝ ꯆꯝꯖꯕꯤꯅꯤ꯫ ꯃꯤ ꯂꯥꯏ ꯄꯨꯝꯕꯅ ꯅꯨꯡꯁꯤꯕꯅꯤ ꯁꯅꯥꯊꯣꯏꯕꯨ꯫ ꯃꯁꯤ ꯃꯥꯒꯤ ꯃꯑꯣꯡ ꯃꯇꯧꯅꯅꯤ꯫ ꯃꯁꯤꯅꯤ ꯆꯍꯤ 12 ꯈꯛꯇ ꯉꯥꯏꯔꯤꯕꯤ ꯅꯋꯥ ꯑꯣꯏꯔꯤꯕꯤ ꯁꯅꯥꯊꯣꯏꯒꯤ ꯇꯣꯞ ꯇꯣꯞꯄ ꯃꯒꯨꯟ꯫ ꯃꯒꯨꯟꯁꯤꯗꯅꯤ ꯃꯥꯒ ꯀꯥꯏꯅꯕꯗ ꯉꯥꯎꯅꯔꯤꯕ, ꯆꯥꯛꯅꯔꯤꯕ, ꯊꯃꯣꯏ ꯀꯨꯇꯨꯝ ꯁꯨꯗꯨꯅ ꯈꯥꯡꯅꯕꯅꯤ꯫ ꯁ꯭ꯋꯔꯒꯁꯤꯗꯁꯨ ꯑꯗꯨ ꯃꯉꯥꯏ ꯅꯨꯡꯉꯥꯏꯖꯕꯅꯤ, ꯄꯦꯟꯖꯕꯅꯤ ꯃꯍꯥꯛ꯫ ꯃꯍꯥꯛ ꯂꯥꯛꯄꯗꯒꯤ ꯀꯞꯆꯕꯅꯤ, ꯆꯥꯛꯆꯕꯅꯤ, ꯄꯥꯝꯃꯨꯖꯕꯅꯤ, ꯅꯧꯅ ꯄꯨꯟꯁꯤ ꯄꯤꯈꯝꯅꯕꯒꯤ, ꯅꯧꯅ ꯀꯣꯔꯧ ꯅꯣꯡꯒꯥꯔꯛꯄꯒꯤ꯫ ꯃꯁꯤꯃꯛꯅꯤ ꯅꯨꯡꯉꯥꯏꯖꯗ꯭ꯔꯤꯕ, ꯄꯦꯟꯖꯗ꯭ꯔꯤꯕ, ꯅꯋꯥ ꯃꯥꯒꯤ ꯃꯇꯧꯕꯨ ꯎꯔꯒ꯫ ꯄꯂꯦꯝ ꯄꯟꯊꯧꯒꯤ ꯅꯨꯡꯁꯤ ꯃꯤꯠꯌꯦꯡꯈꯥ, ꯀꯦꯅ ꯅꯧꯅ ꯆꯦꯟꯖ ꯆꯣꯡꯖ ꯂꯩꯖꯒꯗꯕ ꯁꯨꯛ ꯅꯧꯔꯤꯕꯤ ꯊꯋꯥꯏ ꯑꯁꯤꯕꯨ ꯀꯔꯤꯒꯤ ꯄꯨꯟꯁꯤ ꯄꯤꯈꯝꯅꯍꯟꯕꯅꯣ? ꯀꯔꯤꯒꯤ ꯀꯣꯔꯧ ꯅꯣꯡꯒꯥꯍꯟꯕꯅꯣ? ꯅꯤꯟꯗꯥ ꯇꯧꯖꯕꯅꯤ ꯊꯃꯣꯏꯅꯨꯡꯗ ꯅꯤꯡꯉꯝꯗꯅ꯫ ꯃꯤꯂꯨ ꯄꯤꯔꯥꯡ ꯏꯍꯧꯅ ꯇꯥꯏꯕꯪ ꯁꯦꯝꯕꯤꯕ ꯃꯄꯨ ꯃꯥꯒꯤ ꯃꯐꯝꯗ ꯆꯤꯝꯕꯥꯜ ꯊꯣꯡꯗ ꯍꯥꯏꯗꯣꯛꯄꯗꯤ ꯉꯝꯖꯗ, ꯊꯃꯣꯏꯅꯨꯡꯗ ꯂꯣꯟꯅ ꯁꯤꯗꯕ ꯏꯙꯧ ꯃꯍꯥꯛꯇꯣ ꯃꯥꯒꯤꯗꯃꯛ ꯇꯅꯧꯔꯕꯤ ꯁꯅꯥꯊꯣꯏꯒꯤ꯫ ꯁꯤꯗꯕ ꯏꯙꯧꯅ ꯁꯅꯥꯊꯣꯏꯕꯨ ꯅꯨꯡꯁꯤꯅ ꯌꯦꯡꯉꯒ ꯍꯥꯏꯔꯛꯏ, "ꯏꯙꯧꯒꯤ ꯊꯣꯏꯕꯤ꯫" "ꯏꯙꯧ, ꯀꯔꯤ ꯍꯥꯏꯒꯦ?" "ꯅꯪꯒꯤ ꯃꯃꯥꯗꯣ ꯀꯧꯔꯣ, ꯅꯪ ꯂꯥꯛꯂꯦ ꯍꯥꯏꯔꯣ꯫ ꯀꯧꯔꯣꯅꯦ, ꯏꯙꯧꯒꯤ ꯅꯨꯡꯁꯤꯕꯤ꯫" "ꯍꯣꯏ, ꯏꯙꯧ꯫" "ꯃꯃꯥ, ꯃꯃꯥ, ꯃꯃꯥꯎ, ꯑꯩ ꯂꯥꯛꯑꯦ, ꯑꯩ ꯂꯥꯛꯑꯕꯅꯦ, ꯊꯣꯛꯂꯛꯑꯣ꯫ ꯃꯃꯥ, ꯑꯩ ꯂꯥꯛꯑꯦ ꯅꯪꯒꯤ ꯅꯅꯥꯛꯇ꯫" ꯑꯁꯤ ꯍꯥꯏꯗꯨꯅ ꯁꯅꯥꯊꯣꯏ ꯃꯃꯥꯕꯨ ꯀꯧꯔꯤ꯫ ꯑꯁꯣꯝꯗꯅ ꯀꯝꯗꯧꯔꯤ, ꯊꯋꯥꯏ ꯃꯤꯔꯦꯜ ꯑꯅꯤꯗꯨ ꯑꯋꯥꯎꯕ ꯂꯩꯆꯤꯜ ꯃꯔꯛꯇ ꯄꯤꯛꯇꯛ ꯇꯧꯅ ꯉꯧꯔꯣꯛ ꯉꯧꯅ ꯂꯩꯔꯤꯕ ꯌꯨꯝ ꯃꯆꯥꯗꯨꯒꯤ ꯃꯅꯨꯡꯗ ꯁ꯭ꯋꯔꯒꯒꯤ ꯐꯖ ꯐꯖꯔꯕ ꯍꯩꯔꯥꯡ ꯂꯩꯔꯥꯡꯁꯤꯡꯅ ꯄꯤꯛ ꯊꯟꯅ ꯃꯥꯡꯗ ꯊꯥ꯫ ꯃꯄꯨ ꯃꯥꯒꯤ ꯃꯐꯝꯗ ꯀꯠꯆꯗꯨꯅ ꯃꯄꯨ ꯃꯥꯒꯤ ꯃꯤꯡꯂꯦꯟ ꯃꯤꯡꯈꯩ ꯁꯣꯟꯗꯨꯅ ꯃꯄꯨꯛꯅꯤꯡ ꯂꯨꯞꯂꯤ ꯊꯋꯥꯏ ꯃꯤꯔꯦꯜ ꯑꯅꯤꯗꯣ꯫ ꯑꯗꯨꯕꯨ ꯏꯈꯪ ꯈꯪꯍꯧꯗꯅ ꯀꯨꯏꯅ ꯇꯥꯔꯨꯗ꯭ꯔꯕ ꯈꯣꯟꯖꯦꯜ ꯑꯃ ꯈꯪꯇꯥ ꯇꯥꯔꯛꯈꯤ ꯃꯃꯥ ꯑꯣꯏꯕꯤ ꯃꯍꯥꯛꯀꯤ ꯅꯥꯞꯄꯗ꯫ "ꯃꯃꯥ, ꯑꯩ ꯂꯥꯛꯑꯦ, ꯊꯣꯛꯂꯛꯑꯣ, ꯊꯣꯛꯂꯛꯑꯣ ꯃꯃꯥ, ꯑꯩꯅꯦ꯫" ꯑꯁꯨꯝꯅ ꯇꯥꯖꯅꯤꯡꯗꯨꯅꯇ ꯂꯩꯕ ꯃꯃꯥ ꯑꯣꯏꯕꯤ ꯀꯌꯥꯒꯤ ꯅꯥꯞꯄꯗ ꯃꯆꯥꯒꯤ ꯅꯨꯡꯁꯤꯔꯕ ꯈꯣꯏꯊꯨꯝꯅꯔꯕ ꯈꯣꯟꯖꯦꯜꯗꯣ ꯈꯪꯍꯧꯗꯅ ꯀꯨꯏꯔꯕꯒꯤ ꯇꯨꯡꯗ ꯅꯧꯍꯧꯅꯅ ꯇꯥꯔꯛꯈꯤꯕꯅꯤ꯫ ꯑꯁꯨꯝꯅ ꯀꯨꯏꯅ ꯊꯃꯣꯏꯅꯨꯡꯗ ꯂꯣꯠꯇꯨꯅ ꯐꯤꯊꯨꯞ ꯅꯥꯏꯅ ꯃꯔꯣꯜ ꯅꯥꯏꯅ ꯊꯝꯈ꯭ꯔꯕ ꯃꯆꯥꯒꯤ ꯈꯣꯟꯖꯦꯜꯗꯣ ꯑꯃꯨꯛ ꯅꯧꯍꯧꯅꯅ ꯇꯥꯕ ꯐꯪꯖꯕꯗ ꯃꯃꯥ ꯑꯣꯏꯕꯤ ꯃꯥꯒꯤ ꯃꯐꯝꯗ ꯀꯔꯤ ꯑꯣꯏꯖꯔꯝꯒꯅꯤ? ꯄꯨꯛꯅꯤꯡ ꯋꯥꯈꯜ ꯑꯅꯤ ꯂꯣꯡꯗ ꯃꯄꯨ ꯃꯥꯒꯤ ꯃꯤꯡꯈꯩ ꯁꯣꯟꯗꯨꯅ ꯊꯋꯥꯏ ꯍꯛꯆꯥꯡ ꯂꯨꯞꯂꯤꯕꯤ ꯃꯂꯌꯥꯗꯣ ꯈꯣꯟꯖꯦꯜꯗꯣ ꯇꯥꯕꯗ ꯈꯪꯂꯥꯎ ꯂꯥꯎꯔꯛꯏ꯫ "ꯁꯅꯥꯊꯣꯏ! ꯊꯣꯏ! ꯊꯣꯏꯕꯤ!" ꯅꯥꯀꯟꯗ ꯐꯝꯂꯤꯕꯤ ꯃꯅꯦꯝꯕꯣꯛꯀꯤ ꯊꯋꯥꯏ ꯃꯤꯔꯦꯜꯗꯨꯅ ꯄꯥꯈꯠꯅ ꯍꯪꯂꯤ, "ꯀꯩꯗꯧꯔꯦ ꯏꯕꯦꯝꯃ? ꯃꯄꯨꯒꯤ ꯃꯤꯡꯈꯩ ꯁꯣꯜꯂꯤꯉꯩꯗ ꯀꯔꯤꯒꯤ ꯅꯁꯥꯗꯣ ꯏꯄꯥ ꯄꯥꯈꯠꯂꯤꯅꯣ? ꯇꯞꯊꯧ, ꯏꯪꯊꯧ꯫ ꯄꯨꯛꯅꯤꯡ ꯋꯥꯈꯜꯅꯦ ꯐꯥꯊꯕ ꯇꯝꯃꯨ ꯏꯕꯦꯝꯃ꯫ ꯇꯧꯍꯩꯗꯦꯅꯦ ꯅꯪꯕꯣ꯫ ꯃꯄꯨ ꯃꯥꯒꯤ ꯁꯦꯕꯥ ꯆꯪꯂꯤꯉꯩꯗ ꯑꯇꯣꯞꯄ ꯋꯥꯈꯜ ꯂꯝꯁꯤꯟꯒꯅꯨꯅꯦ꯫ ꯄꯥꯞ ꯂꯝꯁꯤꯡꯒ ꯑꯣꯏꯅ ꯊꯣꯛꯂꯛꯀꯅꯤꯅꯦ ꯅꯪꯕꯣ꯫ ꯄꯪꯒꯅꯨꯅꯦ ꯏꯃꯥꯒꯤ ꯏꯕꯦꯝꯃ ꯅꯪꯕꯣ꯫" ꯃꯂꯌꯥꯅ ꯃꯅꯦꯝ ꯊꯥꯡꯒꯠꯆꯔꯛꯏ, ꯃꯁꯥꯗꯨꯁꯨ ꯏꯐ ꯄꯥꯈꯠꯆꯔꯤ꯫ ꯁꯣꯔ ꯆꯅꯤꯡ ꯆꯃꯥꯡ ꯁꯝꯅꯗ꯭ꯔꯤ꯫ ꯍꯔꯥꯎꯕꯒꯤꯔ, ꯅꯨꯡꯉꯥꯏꯕꯒꯤꯔ, ꯋꯥꯕꯒꯤꯔ, ꯃꯁꯥꯗꯨ ꯈꯪꯖꯗ꯭ꯔꯦ꯫ "ꯏꯃꯥ, ꯏꯃꯥ ꯏꯕꯦꯝꯃ, ꯁꯅꯥꯊꯣꯏ, ꯏꯆꯥ ꯊꯣꯏꯕꯤ, ꯑꯩꯒꯤ ꯊꯣꯏꯕꯤ, ꯑꯩꯒꯤ ꯊꯣꯏꯕꯤꯗꯣ!" "ꯍꯩ, ꯏꯕꯦꯝꯃ, ꯀꯩꯗꯧꯔꯒꯦ ꯏꯆꯥꯕꯨ? ꯏꯆꯨ ꯊꯣꯏ ꯀꯩꯗꯧꯔꯦ ꯍꯥꯏꯕꯅꯣ? ꯑꯩꯒꯤ ꯊꯣꯏꯕꯤ ꯀꯩꯗꯧꯔꯦ ꯍꯥꯏꯕꯅꯣ? ꯃꯥꯕꯨ ꯌꯥꯝꯅ ꯋꯥꯔꯖꯥꯠꯂꯣ? ꯀꯨꯏꯔꯦ ꯏꯁꯨꯗꯣ ꯍꯨꯟꯗꯣꯛꯄꯤꯔꯝꯕ꯫ ꯀꯅꯥꯒ ꯂꯩꯔꯤꯒꯕ ꯃꯥꯕꯨ ꯆꯥꯎꯔꯕ ꯌꯨꯝꯗꯨꯗ? ꯑꯕꯣꯛꯀꯤ ꯊꯣꯏꯕꯤ, ꯅꯪꯕꯨ ꯀꯔꯝ ꯂꯦꯜꯂꯤꯕꯒꯦ? ꯅꯪꯕꯨ ꯀꯅꯥꯒ ꯂꯩꯔꯤꯕꯅꯣ?" ꯑꯁꯨꯝꯅ ꯃꯁꯨꯕꯨ ꯀꯧꯗꯨꯅ ꯀꯞꯊꯣꯔꯛꯂꯤ꯫ ꯃꯂꯥꯌꯥ ꯑꯃꯨꯛ ꯇꯅꯤꯛ ꯇꯅꯤꯛ ꯃꯤꯠꯂꯨ ꯄꯤꯔꯥꯡ ꯏꯔꯣꯏꯅ, "ꯏꯃꯥ, ꯏꯃꯥ ꯏꯕꯦꯝꯃ, ꯏꯆꯥ ꯊꯣꯏꯕꯤ ꯂꯥꯛꯏ꯫ ꯑꯩꯒꯤ ꯊꯣꯏꯕꯤꯅ ꯑꯩꯕꯨ ꯀꯧꯔꯤ꯫ ꯑꯩ ꯊꯣꯛꯂꯨꯈꯤꯒꯦ꯫ ꯑꯩ ꯏꯆꯥꯕꯨ ꯑꯣꯛꯂꯨꯈꯤꯒꯦ꯫ ꯏꯃꯥ, ꯑꯩ ꯊꯣꯛꯑꯦ꯫" ꯃꯂꯌꯥꯗ ꯐꯨꯛ ꯍꯧꯒꯠꯂꯛꯏ ꯑꯉꯥꯎꯕꯤ ꯑꯃꯒꯨꯝ꯫ ꯃꯃꯥ ꯏꯕꯦꯝꯃꯅ ꯃꯈꯨꯠꯇ ꯇꯥꯞ ꯂꯥꯎꯅ ꯐꯥꯈ꯭ꯔꯦ꯫ "ꯏꯕꯦꯝꯃ, ꯉꯥꯎꯔꯕ꯭ꯔꯣ ꯅꯪꯕꯣ? ꯀꯔꯤꯅꯣ ꯅꯪꯅ ꯇꯧꯔꯤꯁꯤꯕꯣ? ꯁꯦ, ꯐꯝꯊꯈꯣꯁꯦ, ꯐꯝꯊꯈꯣ ꯋꯥꯅꯤ꯫ ꯁꯦ, ꯏꯃꯥ ꯋꯥ ꯍꯥꯏꯒꯦ꯫ ꯏꯃꯥ ꯏꯆꯥꯅ ꯂꯩꯔꯤꯕꯁꯤ ꯁ꯭ꯋꯔꯒꯒꯤ ꯑꯁꯤ ꯂꯩꯕꯥꯛꯅꯤ꯫ ꯑꯩꯒꯤ ꯊꯣꯏꯕꯤꯗꯣ ꯃꯇꯧ ꯀꯔꯝꯕ ꯃꯐꯝꯁꯤꯗ ꯂꯥꯛꯀꯅꯤ? ꯏꯃꯥꯒꯤ ꯏꯕꯦꯝꯃ, ꯅꯪꯅ ꯅꯆꯥꯕꯨ ꯀꯧꯔꯒ ꯀꯞꯇꯨꯅꯇ ꯂꯩꯕꯗꯨꯗ ꯅꯆꯥꯒꯤ ꯈꯣꯟꯖꯦꯜ ꯑꯣꯏꯅꯅꯦ ꯁꯦꯔꯥꯟꯅꯅ ꯇꯥꯕ ꯑꯣꯏꯔꯤꯅꯤ꯫ ꯅꯋꯥ ꯑꯣꯏꯕ, ꯅꯋꯥ ꯑꯣꯏꯕꯤ ꯀꯌꯥꯒꯤ ꯊꯋꯥꯏꯅꯅꯦ ꯆꯦꯟ ꯆꯣꯡꯗꯨꯅ ꯃꯐꯝꯁꯤꯗ ꯍꯔꯥꯎꯅ ꯅꯣꯛꯈꯤꯗꯨꯅ ꯁꯥꯟꯅꯕꯒꯤ ꯈꯣꯟꯖꯦꯜ ꯑꯣꯏꯔꯤꯅꯤꯌꯦ ꯏꯆꯥꯅ ꯇꯥꯔꯤꯗꯣ꯫ ꯑꯉꯥꯡꯒꯤ ꯈꯣꯟꯖꯦꯜꯗꯤ ꯆꯞ ꯃꯥꯟꯅꯕꯅꯤ꯫ ꯑꯗꯨꯅ ꯅꯪꯅ ꯑꯩꯒꯤ ꯏꯁꯨ ꯊꯣꯏꯕꯤꯒꯤ ꯈꯣꯟꯖꯦꯜ ꯑꯣꯏꯅ ꯇꯥꯔꯤꯕꯅꯤ꯫ ꯇꯞꯊꯧ, ꯇꯞꯊꯧ, ꯏꯃꯥꯒꯤ ꯏꯕꯦꯝꯃ, ꯇꯞꯊꯧꯀꯣ꯫ ꯄꯨꯛꯅꯤꯡ ꯋꯥꯈꯜꯅꯦ ꯐꯥꯊꯕ ꯇꯝꯃꯨ꯫ ꯃꯄꯨ ꯃꯥꯒꯤ ꯈꯨꯌꯥꯈꯥꯗ ꯃꯤꯀꯨꯞ ꯀꯥꯡꯗ ꯆꯪꯖꯁꯤ, ꯏꯃꯥ ꯏꯆꯥ꯫ ꯑꯩꯈꯣꯏꯒꯤ ꯅꯨꯡꯁꯤꯔꯕꯤ ꯊꯣꯏꯕꯤꯒꯤꯅꯦ ꯌꯥꯏꯐꯅꯕꯒꯤꯗꯃꯛꯇꯅꯤ꯫ ꯏꯁꯨ ꯊꯣꯏꯕꯤꯅꯦ ꯑꯁꯣꯏ ꯑꯉꯥꯝ ꯊꯣꯛꯇꯅꯕꯒꯤꯗꯃꯛꯇꯅꯤꯀꯣ꯫" ꯑꯁꯤ ꯍꯥꯏꯗꯨꯅ ꯊꯦꯝꯕꯤꯔꯤ ꯃꯂꯌꯥꯗꯣ ꯃꯅꯦꯝ ꯏꯕꯦꯝꯃꯅ꯫ ꯑꯗꯨꯕꯨ ꯑꯃꯨꯛꯀꯁꯨ ꯇꯥꯔꯛꯏ ꯅꯨꯡꯁꯤꯔꯕ ꯈꯣꯟꯖꯦꯜꯗꯣ꯫ "ꯃꯃꯥ, ꯕꯨꯕꯣꯛ, ꯑꯩ ꯂꯥꯛꯑꯦ꯫ ꯊꯣꯛꯂꯛꯑꯣ, ꯑꯩ ꯁꯤꯗ ꯂꯩꯔꯦ꯫ ꯊꯣꯛꯂꯛꯑꯣ ꯍꯥꯏꯕꯅꯦ꯫" ꯈꯣꯟꯗꯣ ꯇꯥꯕꯗ ꯈꯪꯄ꯭ꯔꯦꯛ ꯈꯪꯉꯤ ꯊꯋꯥꯏ ꯃꯤꯔꯦꯜ ꯑꯅꯤꯗꯣ꯫ ꯑꯗꯨꯕꯨ ꯃꯂꯌꯥꯗꯤ ꯍꯣꯏ ꯃꯥꯏ ꯍꯥꯏꯔꯝꯗ ꯐꯨꯛ ꯍꯧꯒꯠꯇꯨꯅ ꯑꯐꯤꯡ ꯑꯐꯥꯏ ꯑꯣꯏꯅ ꯆꯦꯟꯊꯣꯛꯈ꯭ꯔꯦ꯫ ꯊꯣꯡꯗꯣ ꯈꯪꯍꯥꯡ ꯍꯥꯡꯉꯤ, ꯑꯗꯨꯒ ꯇꯞꯅ ꯊꯣꯛꯂꯛꯏ ꯃꯂꯌꯥꯗꯣ꯫ ꯃꯆꯥꯒꯤ ꯃꯥꯏꯀꯩ ꯌꯦꯡꯅ ꯌꯦꯡꯅ ꯎꯔꯦ ꯃꯍꯥꯛꯀꯤ ꯃꯇꯝ ꯑꯃꯒꯤ ꯃꯆꯥ ꯊꯣꯏꯕꯤ ꯁꯅꯥꯊꯣꯏ꯫ ꯌꯨꯝꯗꯨꯒꯤ ꯁꯨꯃꯥꯡ ꯃꯇꯣꯟꯗ ꯂꯩꯆꯤꯜ ꯃꯔꯛꯇ ꯂꯦꯞꯂꯤꯕꯗꯨ ꯎꯔꯦ꯫ ꯁꯅꯥꯊꯣꯏꯅꯁꯨ ꯃꯥꯒꯤ ꯃꯃꯥ ꯃꯂꯩꯌꯥ ꯎꯖꯔꯦ꯫ ꯀꯨꯏꯔꯦ ꯀꯥꯏꯅꯈꯤꯕ ꯃꯃꯥ ꯃꯆꯥꯗꯣ ꯃꯃꯥꯕꯨ ꯎꯖꯕꯗ ꯁꯅꯥꯊꯣꯏ ꯅꯣꯛꯐꯦꯠ ꯇꯧꯔꯛꯏ꯫ "ꯁꯤꯗ ꯕꯩꯗꯧ, ꯇꯨ, ꯑꯥꯗ ꯊꯣꯛꯂꯛꯏꯁꯦ ꯑꯩꯒꯤ ꯃꯃꯥꯅꯦ꯫ ꯑꯩꯒꯤ ꯃꯃꯥꯁꯦ ꯃꯁꯛ ꯐꯖꯗ꯭ꯔꯣ? ꯑꯉꯧꯕ ꯉꯥꯛꯇꯒ ꯁꯦꯠꯂꯗꯅ꯫" "ꯍꯣꯏꯅꯦ, ꯍꯣꯏꯅꯦ, ꯐꯖꯩꯅꯦ꯫ ꯑꯗꯣ ꯅꯪꯒꯤ ꯃꯃꯥ ꯀꯧꯔꯣꯗꯅ꯫" "ꯍꯣꯏ, ꯏꯙꯧ꯫" "ꯃꯃꯥ, ꯑꯩ ꯂꯥꯛꯑꯦ꯫ ꯑꯗꯨ ꯕꯨꯕꯣꯛꯇꯤ?" ꯃꯂꯩꯌꯥꯗꯨ ꯃꯆꯥꯒꯤ ꯃꯈꯣꯟ ꯇꯥꯕꯗ ꯏꯃꯨꯡꯗꯒꯤ ꯄꯥꯏꯈꯩ ꯆꯦꯟꯊꯣꯔꯛꯄꯅꯤ꯫ ꯑꯗꯨꯕꯨ ꯃꯆꯥꯒꯤ ꯁꯛꯇꯝꯗꯨ ꯎꯔꯨꯕꯗ ꯃꯂꯩꯌꯥ ꯃꯆꯥꯒꯤ ꯃꯅꯥꯛꯇꯗꯤ ꯆꯪꯗ ꯀꯤꯛ ꯀꯤꯛ ꯂꯥꯎꯅ ꯀꯞꯂꯒ ꯐꯝꯊꯈ꯭ꯔꯦ꯫ ꯑꯗꯨꯕꯨ ꯊꯣꯔꯛꯂꯦ ꯃꯟꯖꯨꯅꯔꯕ ꯑꯉꯧꯕ ꯐꯤꯖꯣꯜꯅ ꯂꯩꯇꯦꯡꯕꯤ ꯃꯥꯒꯤ ꯑꯍꯜ ꯑꯣꯏꯔꯕꯤ ꯃꯕꯣꯛ ꯏꯕꯦꯝꯃꯗꯣ꯫ ꯁꯅꯥꯊꯣꯏ ꯑꯃꯨꯛꯁꯨ ꯀꯧꯔꯛꯏ, "ꯕꯨꯕꯣꯛ, ꯑꯩ ꯅꯪꯒꯤ ꯅꯁꯨ ꯊꯣꯏꯕꯤꯅꯤ꯫ ꯑꯩ ꯂꯥꯛꯑꯕꯅꯤ ꯅꯣꯏꯒꯤ ꯅꯅꯥꯛꯇ꯫" ꯃꯁꯨꯒꯤ ꯋꯥꯗꯨ ꯇꯥꯕꯗ ꯃꯕꯣꯛ ꯏꯕꯦꯝꯃꯗꯣ ꯃꯈꯨꯠ ꯑꯅꯤꯗꯨ ꯇꯤꯡꯊꯣꯛꯇꯨꯅ ꯀꯞꯂꯒ ꯈꯣꯟꯖꯦꯜ ꯋꯥꯡꯅ ꯋꯥꯡꯅꯁꯨ ꯃꯁꯨꯕꯨ ꯀꯧꯔꯛꯏ, "ꯑꯕꯣꯛꯀꯤ ꯊꯣꯏꯕꯤ, ꯑꯕꯣꯛꯀꯤ ꯅꯨꯡꯁꯤꯕꯤ, ꯑꯕꯣꯛꯀꯤ ꯂꯥꯏꯕꯛ ꯊꯤꯕꯤ, ꯑꯕꯣꯛꯅ ꯅꯪꯕꯨ ꯉꯥꯏꯔꯤꯌꯦ꯫ ꯂꯥꯛꯑꯣ, ꯑꯕꯣꯛꯀꯤ ꯅꯥꯛꯇ ꯂꯥꯛꯑꯣ, ꯀꯣꯟꯒꯦ ꯂꯥꯛꯑꯣ꯫ ꯑꯕꯣꯛꯀꯤ ꯁꯅꯥ, ꯅꯤꯡꯉꯥꯏ ꯆꯥꯎꯕꯤ, ꯕꯨꯕꯣꯛ ꯀꯣꯟꯒꯦ ꯂꯥꯛꯑꯣ, ꯕꯨꯕꯣꯛꯀꯤ ꯅꯥꯛꯇ ꯂꯥꯛꯑꯣ꯫" ꯁꯅꯥꯊꯣꯏ ꯁꯤꯗꯕ ꯏꯙꯧꯗ ꯃꯃꯤꯠ ꯃꯆꯥ ꯑꯅꯤꯗꯣ ꯐꯠ ꯌꯦꯡꯈꯠꯂꯛꯏ꯫ ꯁꯅꯥꯊꯣꯏꯗ ꯏꯪꯒꯤꯠ ꯇꯧꯔꯛꯏ, ꯁꯤꯗꯕ ꯃꯍꯥꯛꯅ ꯆꯠꯂꯣ ꯍꯥꯏꯅ꯫ ꯁꯅꯥꯊꯣꯏꯗꯨ ꯃꯥꯒꯤ ꯕꯨꯕꯣꯛꯀꯤ ꯃꯅꯥꯛꯇ ꯍꯣꯠꯇꯅ ꯆꯦꯟꯁꯤꯟꯈ꯭ꯔꯦ꯫ ꯑꯗꯨꯒ ꯃꯕꯣꯛꯄꯨ ꯈꯪꯀꯣꯟ ꯀꯣꯟꯁꯤꯜꯂꯤ꯫ "ꯕꯨꯕꯣꯛ, ꯑꯩ ꯉꯁꯥꯏꯗꯒꯤ ꯃꯃꯥꯒ ꯅꯕꯥꯅꯤ ꯀꯧꯔꯤꯅꯤ ꯁꯤꯗ ꯂꯦꯞꯄꯒ꯫" "ꯑꯕꯣꯛꯀꯤ ꯏꯕꯦꯝꯃ, ꯑꯕꯣꯛꯀꯤ ꯅꯨꯡꯁꯤꯕꯤ, ꯅꯪ ꯑꯕꯣꯛꯄꯨ ꯊꯤꯔꯛꯂꯤꯕ꯭ꯔꯅꯦ? ꯑꯕꯣꯛꯄꯨ ꯁꯥꯎꯒꯅꯨꯀꯣ꯫ ꯑꯕꯣꯛꯅ ꯆꯠꯂꯝꯗꯥꯏ ꯃꯤꯀꯨꯞꯇ ꯅꯈꯨꯠ ꯃꯆꯥꯗꯣ, ꯕꯨꯕꯣꯛ ꯆꯠꯈꯤꯅꯨ, ꯑꯩ ꯏꯊꯟꯇ ꯂꯩꯕ ꯀꯤꯖꯩ ꯍꯥꯏꯗꯨꯅ ꯑꯩꯕꯨ ꯈꯥꯝꯍꯧꯕꯗꯣ ꯕꯨꯕꯣꯛ ꯀꯥꯎꯗ꯭ꯔꯤꯌꯦ꯫ ꯕꯨꯕꯣꯛꯀꯤ ꯊꯣꯏꯕꯤ, ꯑꯕꯣꯛꯅ ꯏꯁꯨꯕꯨ ꯅꯗꯣꯝ ꯍꯨꯟꯗꯣꯛꯄꯤꯔꯝꯃꯤ꯫ ꯑꯕꯣꯛꯄꯨ ꯋꯥꯔꯨꯒꯅꯨꯀꯣ, ꯑꯕꯣꯛꯀꯤ ꯊꯣꯏꯕꯤ꯫" ꯁꯅꯥꯊꯣꯏꯅ, "ꯕꯨꯕꯣꯛ, ꯃꯃꯥꯒ ꯅꯕꯥꯅꯤ ꯑꯩ ꯍꯨꯟꯗꯣꯛꯑꯝꯃꯅꯨꯀꯣ꯫ ꯑꯩ ꯋꯥꯏꯌꯦꯕ ꯅꯕꯥꯅꯤ ꯂꯩꯇꯕꯗꯣ꯫ ꯕꯨꯕꯣꯛꯅ ꯑꯩ ꯑꯣꯟꯅꯕꯗꯣ, ꯃꯥꯃꯣꯒ ꯑꯩꯒ ꯗꯣꯛꯇꯔ ꯀꯧꯕ ꯆꯠꯄꯗꯣ, ꯑꯩꯅ ꯕꯨꯕꯣꯛ ꯅꯪ ꯆꯠꯂꯝꯒꯅꯨ, ꯑꯩ ꯗꯣꯛꯇꯔ ꯀꯧꯔꯨꯒꯦ ꯍꯥꯏꯔꯝꯂꯒ ꯑꯩꯅ ꯍꯜꯂꯛꯄꯗ ꯅꯪꯗꯤ ꯆꯠꯈ꯭ꯔꯦ ꯍꯥꯏꯌꯦ ꯅꯤꯅꯦꯅ꯫ ꯑꯩꯅ ꯕꯨꯕꯣꯛ, ꯕꯨꯕꯣꯛ ꯀꯧꯕ, ꯕꯨꯕꯣꯛꯇꯤ ꯇꯨꯃꯤꯟꯅ ꯇꯨꯃꯤꯟꯅ ꯂꯩ, ꯇꯨꯝꯃꯒꯁꯨ ꯂꯩ꯫ ꯑꯗꯨꯗꯅꯦ, ꯅꯤꯅꯦꯅꯅꯦ, ꯅꯤꯅꯦꯒꯤ ꯊꯣꯏꯕꯤ ꯕꯨꯕꯣꯛ ꯀꯧꯔꯅꯨ ꯈꯨꯝꯃꯛꯑꯔꯣꯏ꯫ ꯅꯪꯒꯤ ꯕꯨꯕꯣꯛꯇꯤ ꯅꯪꯕꯨ ꯊꯥꯗꯣꯛꯑꯝꯃꯒ ꯆꯠꯈ꯭ꯔꯦ ꯍꯥꯏꯔꯤꯕ ꯅꯦꯅꯦꯅ꯫" ꯁꯅꯥꯊꯣꯏꯒꯤ ꯋꯥꯗꯣ ꯇꯥꯕꯗ ꯃꯕꯣꯛꯅ ꯈꯨꯝꯂꯛꯏ, "ꯕꯨꯕꯣꯛꯀꯤ ꯁꯅꯥ, ꯍꯧꯖꯤꯛꯇꯤ ꯅꯪꯕꯨ ꯍꯨꯟꯗꯣꯛꯂꯔꯣꯏ꯫ ꯑꯁꯤ ꯂꯩꯕꯥꯛ ꯑꯁꯤꯗ ꯃꯃꯥꯅꯦ, ꯕꯨꯕꯣꯛꯅꯦ, ꯃꯁꯨ ꯊꯣꯏꯕꯤꯅꯦ, ꯑꯩꯈꯣꯏ ꯑꯍꯨꯝ ꯅꯨꯡꯉꯥꯏꯅ ꯂꯩꯔꯗꯣꯏꯅꯦ꯫" "ꯍꯣꯏ ꯕꯨꯕꯣꯛ꯫" ꯑꯁꯨꯝꯅ ꯁꯅꯥꯊꯣꯏ ꯃꯥꯒꯤ ꯃꯕꯣꯛꯇ ꯀꯦꯖꯔꯤ꯫ ꯉꯁꯥꯏꯗꯒꯤ ꯃꯂꯌꯥꯗꯣ ꯂꯩꯃꯥꯏꯗ ꯐꯝꯊꯗꯨꯅ ꯄꯦꯟꯅ ꯀꯞꯂꯤ꯫ ꯃꯃꯥꯒꯤ ꯃꯇꯧꯗꯨ ꯎꯕꯗ ꯁꯅꯥꯊꯣꯏ ꯃꯕꯣꯛꯀꯤ ꯐꯤꯖꯤ ꯃꯔꯨꯝꯗꯒꯤ ꯅꯣꯛꯁꯤꯜꯂꯛꯏ꯫ ꯑꯗꯨꯒ ꯇꯞꯅ ꯀꯧꯔꯛꯏ, "ꯃꯃꯥꯎ!" ꯃꯂꯌꯥꯗꯣ ꯍꯤꯛꯅ ꯍꯤꯛꯅ ꯃꯆꯥꯕꯨ ꯀꯧꯔꯛꯂꯝꯃꯤ꯫ "ꯃꯃꯥꯒꯤ ꯁꯅꯥ, ꯃꯃꯥꯒꯤ ꯅꯥꯛꯇ ꯂꯥꯛꯑꯣ, ꯂꯥꯛꯑꯣ!" ꯁꯅꯥꯊꯣꯏ ꯃꯃꯥꯒꯤ ꯃꯅꯥꯛꯇ ꯇꯞꯅ ꯆꯪꯁꯤꯜꯂꯛꯏ, ꯑꯗꯨꯒ ꯐꯝꯊꯔꯛꯏ꯫ ꯃꯂꯌꯥꯅ ꯃꯥꯒꯤ ꯃꯆꯥ ꯊꯣꯏꯕꯤ ꯈꯪꯀꯣꯟ ꯀꯣꯟꯁꯤꯜꯂꯛꯏ꯫ ꯃꯆꯥꯕꯨ ꯆꯦꯖꯦꯠ ꯀꯣꯟꯗꯨꯅ ꯅꯣꯡ ꯈꯣꯡꯕ ꯃꯈꯩ ꯂꯥꯎ ꯈꯣꯡꯗꯨꯅ ꯀꯞꯂꯝꯃꯤ꯫ ꯇꯅꯧꯔꯕꯤ ꯃꯆꯥꯒꯤ ꯈꯖꯥꯏ ꯑꯅꯤꯗ ꯑꯣꯟ ꯑꯣꯟꯗꯨꯅꯁꯨ ꯆꯨꯞꯄꯤ꯫ "ꯃꯃꯥꯒꯤ ꯊꯣꯏꯕꯤ, ꯅꯪ ꯃꯐꯝꯁꯤꯗ ꯀꯅꯥꯒ ꯂꯥꯛꯏꯅꯣ?" "ꯑꯩ ꯏꯇꯣꯝꯇ ꯂꯥꯛꯄꯅꯦ꯫ ꯁꯤꯗꯕ ꯏꯗꯧꯅꯅꯦ ꯅꯕꯥꯅꯤꯒꯤ ꯃꯅꯥꯛꯇ ꯊꯤꯟꯕꯤꯔꯛꯏꯅꯦ꯫" "ꯅꯪ ꯀꯔꯤꯒꯤ ꯂꯥꯛꯂꯤꯅꯣ? ꯍꯥꯏꯌꯨ꯫ ꯂꯥꯏꯕꯛ ꯊꯤꯔꯕꯤ ꯄꯨꯔꯣꯏꯕꯅ ꯏꯟꯊꯣꯛꯄꯤꯔꯕꯤ ꯑꯩꯒꯤ ꯅꯥꯛꯇ꯫ ꯂꯥꯏꯕꯛ ꯊꯤꯕꯅ ꯅꯨꯡꯁꯤꯔꯕꯤ ꯏꯆꯥꯕꯨ ꯅꯥꯀꯣꯟꯖꯕꯁꯨ ꯐꯪꯖꯗꯦ꯫ ꯈꯨꯗꯣꯡꯊꯤꯕ ꯌꯥꯕ ꯃꯐꯝꯗꯨꯗ ꯃꯃꯥꯅ ꯏꯆꯥꯕꯨ ꯍꯨꯟꯗꯣꯛꯇꯨꯅ ꯅꯛꯁꯤꯛꯇꯨꯅ ꯊꯝꯕꯤꯔꯝꯕꯅꯤ꯫ ꯃꯣꯡꯁꯣꯡ ꯃꯔꯛꯇꯨꯗ ꯃꯃꯥꯒꯤ ꯊꯣꯏꯕꯤ, ꯃꯃꯥ ꯂꯥꯜꯂꯦ, ꯃꯃꯥ ꯂꯥꯟꯖꯔꯦ꯫ ꯃꯃꯥꯒꯤ ꯊꯣꯏ, ꯃꯃꯥ ꯂꯥꯜꯂꯦ꯫ ꯉꯁꯤꯗꯤ ꯏꯆꯥꯅ ꯃꯃꯥꯒꯤ ꯈꯣꯡꯒꯨꯜ ꯂꯤꯔꯛꯂꯦ꯫ ꯑꯩ ꯑꯃꯨꯛ ꯍꯟꯅ ꯏꯆꯥꯕꯨ ꯊꯥꯗꯣꯛꯂꯔꯣꯏꯌꯦ꯫" ꯉꯁꯥꯏꯗꯒꯤ ꯃꯈꯣꯏ ꯑꯍꯨꯝꯒꯤ ꯃꯇꯧꯕꯨ ꯌꯦꯡꯂꯤꯕ ꯁꯤꯗꯕ ꯃꯍꯥꯛꯅ ꯍꯥꯏꯔꯛꯂꯝꯃꯤ, "ꯃꯥꯂꯦꯝ ꯇꯥꯏꯕꯪꯄꯥꯟꯕꯨ ꯊꯥꯗꯣꯛꯂꯝ ꯑꯁꯤ ꯂꯩꯕꯥꯛꯁꯤꯗ ꯀꯣꯔꯧ ꯅꯣꯡꯒꯥꯔꯛꯂꯕꯤ, ꯍꯦ ꯊꯋꯥꯏ ꯃꯤꯔꯦꯜ ꯑꯅꯤ, ꯁꯤꯗꯕ ꯑꯩꯒꯤ ꯁꯣꯏꯐꯗ꯭ꯔꯕ ꯌꯥꯋꯥꯁꯦ ꯅꯥꯄ ꯆꯤꯛꯅ ꯇꯥꯖꯧ꯫ ꯅꯈꯣꯏ ꯑꯅꯤꯒꯤ ꯊꯣꯏꯕꯤ ꯉꯁꯤꯗꯤ ꯃꯥꯁꯨ ꯅꯈꯣꯏꯒꯨꯝ ꯃꯥꯂꯦꯝ ꯇꯥꯏꯕꯪꯄꯥꯟ ꯊꯥꯗꯣꯛꯂꯝ ꯀꯣꯔꯧ ꯅꯣꯡꯒꯥꯔꯛꯂꯦ, ꯑꯁꯤ ꯂꯩꯕꯥꯛ ꯇꯝꯂꯛꯂꯦ꯫ ꯅꯋꯥ ꯑꯣꯏꯕꯤ ꯃꯥꯒꯤ ꯊꯋꯥꯏ ꯃꯆꯥ ꯑꯁꯤꯅ ꯅꯈꯣꯏ ꯑꯅꯤꯒꯤ ꯈꯣꯡꯒꯨꯜ ꯂꯤꯔꯛꯂꯤ꯫ ꯁꯦꯠꯅ ꯈꯥꯏꯅꯔꯨꯔꯕ ꯊꯋꯥꯏ ꯃꯤꯔꯦꯜ ꯑꯍꯨꯝꯃꯛ ꯑꯁꯤ ꯂꯩꯕꯥꯛꯁꯤꯗ ꯅꯨꯡꯉꯥꯏ ꯌꯥꯏꯕꯤ ꯃꯔꯥꯡ ꯀꯥꯏꯅ ꯄꯥꯟꯖꯔꯣ꯫ ꯃꯄꯨ ꯃꯥꯒꯤ ꯌꯥꯊꯪꯅꯤ꯫" ꯑꯁꯨꯝꯅ ꯊꯋꯥꯏ ꯃꯤꯔꯦꯜ ꯑꯍꯨꯝꯗꯣ ꯇꯞꯅ ꯆꯪꯂꯛꯇꯨꯅ ꯈꯨ ꯂꯩꯇꯥꯅ ꯃꯈꯣꯡ ꯁꯣꯛꯅ ꯈꯨꯔꯨꯝꯖꯔꯝꯃꯤ ꯁꯤꯗꯕ ꯃꯥꯒꯤ ꯃꯐꯝꯗ꯫ ꯑꯗꯨꯒ ꯃꯂꯌꯥꯗꯣ ꯅꯨꯡꯍꯤꯛꯅꯅ ꯍꯥꯏꯔꯛꯏ, ꯍꯦ ꯏꯕꯨꯙꯧ, ꯂꯥꯏꯕꯛ ꯊꯤꯕꯤ ꯅꯁꯨꯒꯤ ꯊꯋꯥꯏ ꯃꯤꯔꯦꯜꯅ ꯏꯆꯥ ꯎꯖꯕ ꯐꯪꯗ꯭ꯔꯕꯒꯤ ꯃꯩꯅ ꯉꯥꯎꯈꯤꯗꯨꯅ ꯁꯤꯗꯕ ꯏꯙꯧꯕꯨ ꯋꯥꯡꯂꯦꯟ ꯃꯤꯀꯨꯞ ꯈꯔꯗꯪ ꯂꯠꯅꯖꯔꯨꯔꯦ꯫ ꯅꯅꯥꯏ ꯇꯣꯜꯂꯕꯤꯅ ꯂꯪꯖꯈꯤꯕ ꯈꯤꯕꯤꯛ ꯉꯥꯛꯄꯤꯌꯨꯀꯣ꯫ ꯏꯕꯨꯙꯧꯒꯤ ꯆꯔꯟꯗ ꯈꯨꯌꯥ ꯊꯝꯕꯥꯜꯗ ꯆꯪꯖꯔꯤ꯫ ꯑꯌꯣꯟ ꯑꯔꯥꯟ ꯈꯤꯕꯤꯛ ꯉꯥꯛꯄꯤꯌꯨ꯫ ꯌꯥꯏꯐꯔꯦ, ꯌꯥꯏꯐꯔꯦ꯫ ꯊꯋꯥꯏ ꯃꯤꯔꯦꯜ ꯑꯍꯨꯝꯅ ꯌꯥꯏꯐꯔꯦ꯫ ꯍꯦ ꯊꯋꯥꯏ ꯃꯤꯔꯦꯜ ꯑꯅꯤꯃꯛ, ꯈꯪꯗ ꯎꯗ ꯇꯥꯛꯂꯝꯒꯦ, ꯇꯥꯎ, ꯅꯙꯧ ꯑꯣꯏꯅ꯫ ꯅꯈꯣꯏꯒꯤ ꯊꯣꯏꯕꯤ ꯉꯁꯤ ꯃꯥꯒꯤ ꯇꯥꯏꯕꯪ ꯄꯨꯟꯁꯤ ꯂꯣꯏꯔꯗꯨꯅ ꯀꯣꯔꯧ ꯅꯣꯡꯒꯥꯔꯛꯂꯦꯗꯣ꯫ ꯇꯥꯏꯕꯪ ꯃꯄꯨꯒꯤ ꯊꯋꯥꯏ ꯇꯨꯡ ꯏꯟꯅ ꯄꯨꯔꯛꯄꯅꯤ꯫ ꯅꯋꯥ ꯑꯣꯏꯔꯤꯕꯤ ꯊꯋꯥꯏ ꯑꯁꯤꯕꯨ ꯄꯣꯛꯆꯕꯤ ꯅꯐꯝꯗ ꯁꯤꯟꯅꯔꯨ ꯍꯥꯏꯅ ꯁꯤꯟꯅꯔꯦ ꯅꯐꯝꯗ ꯅꯪꯒꯤ ꯅꯨꯡꯁꯤꯔꯕꯤ ꯅꯆꯥꯁꯦ ꯂꯧꯖꯔꯣ꯫ ꯉꯁꯤꯗꯒꯤ ꯍꯧꯔꯒ ꯃꯊꯪ ꯀꯨꯝꯑꯣꯟ ꯌꯧꯔꯛꯄꯗ ꯀꯨꯝꯑꯣꯟꯗꯨꯒꯤ ꯃꯇꯨꯡ ꯀꯣꯔꯧ ꯁꯤꯡꯕꯨꯝ 12 ꯆꯟꯕ ꯌꯥꯏꯐꯕ ꯀꯣꯔꯧꯗ ꯅꯋꯥ ꯑꯣꯏꯕꯤ ꯊꯋꯥꯏ ꯑꯁꯤꯕꯨ ꯂꯧꯕ ꯂꯥꯛꯀꯅꯤ꯫ ꯃꯇꯝꯗꯨ ꯌꯧꯗ꯭ꯔꯤꯕ ꯐꯥꯎꯕꯗꯤ ꯊꯋꯥꯏ ꯃꯤꯔꯦꯜ ꯑꯁꯤ ꯅꯈꯣꯏꯒꯤ ꯅꯐꯝꯗ ꯁꯤꯟꯅꯔꯝꯂꯒꯦ꯫ ꯑꯁꯤ ꯍꯥꯏꯔꯝꯂꯒ ꯁꯤꯗꯕ ꯃꯍꯥꯛꯇꯣ ꯃꯨꯁꯤ ꯃꯨꯁꯤ ꯑꯗꯨꯃꯛ ꯃꯥꯡꯈ꯭ꯔꯦ꯫ ꯑꯁꯨꯝꯅ ꯊꯋꯥꯏ ꯑꯍꯨꯝꯗꯣ ꯏꯃꯨꯡ ꯇꯝꯅ ꯆꯪꯂꯛꯂꯤ꯫ ꯊꯥꯔꯤꯕ ꯑꯉꯧꯕ ꯐꯤꯗꯥ ꯃꯊꯛꯇꯨꯗ ꯃꯂꯩꯌꯥꯅ ꯃꯥꯒꯤ ꯃꯆꯥ ꯊꯣꯏꯕꯤꯕꯨ ꯐꯝꯍꯜꯂꯤ꯫ ꯑꯗꯨꯒ ꯃꯃꯥ ꯏꯕꯦꯝꯃꯅ ꯍꯥꯏꯔꯛꯂꯝꯃꯤ, "ꯏꯃꯥꯒꯤ ꯏꯕꯦꯝꯃ, ꯏꯁꯨꯁꯦ ꯋꯥꯔꯝꯂꯅꯤ, ꯉꯥꯏꯍꯥꯛ ꯄꯣꯊꯥꯍꯟꯁꯤꯗꯅ꯫" "ꯍꯣꯏ, ꯏꯃꯥ ꯏꯕꯦꯝꯃ꯫" ꯑꯁꯨꯝꯅ ꯁꯅꯥꯊꯣꯏꯕꯨ ꯑꯉꯧꯕ ꯐꯤꯗꯥ ꯊꯛꯇꯨꯗ ꯄꯣꯊꯥꯍꯜꯂꯝꯃꯤ꯫ ꯆꯠꯈ꯭ꯔꯦ, ꯁꯅꯥꯊꯣꯏ ꯌꯧꯈ꯭ꯔꯦ ꯄꯨꯟꯁꯤꯒꯤ ꯑꯔꯣꯏꯕ ꯄꯟꯊꯨꯡꯐꯝ ꯍꯟꯗꯛ ꯃꯄꯣꯛꯁꯤꯒꯤ ꯑꯣꯏꯅ꯫ ꯀꯔꯤꯕꯨ ꯀꯥꯟꯅꯔꯤꯕ ꯃꯄꯣꯛ? ꯀꯔꯤ ꯊꯧꯒꯤꯕꯨ ꯂꯥꯛꯂꯤꯕ? ꯇꯥꯏꯕꯪ ꯂꯩꯁꯦꯝ ꯅꯨꯡꯁꯦꯝꯂꯛꯄ ꯃꯇꯝꯗꯒꯤ ꯍꯪꯗꯨꯅꯇ ꯂꯥꯛꯈꯤꯕ ꯋꯥꯍꯪꯁꯦ, ꯆꯟꯗꯨꯅꯇ ꯂꯥꯛꯈꯤꯕ ꯄꯥꯎꯈꯨꯝꯁꯦ, ꯐꯪꯈꯤꯗꯕꯅꯤ ꯋꯥꯍꯪꯗꯨꯒꯤ ꯄꯥꯎꯈꯨꯝ, ꯍꯣꯡꯈꯤꯗꯕꯅꯤ ꯄꯥꯎꯈꯨꯝꯗꯣ ꯀꯅꯥꯅꯁꯨ꯫ ꯑꯗꯨꯕꯨ ꯄꯤꯔꯝꯂꯦ ꯉꯁꯤꯗꯤ ꯋꯥꯍꯪꯗꯨꯒꯤ ꯄꯥꯎꯈꯨꯝ, ꯍꯣꯡꯂꯝꯂꯦ ꯅꯧꯍꯧꯅꯅ ꯆꯟꯗꯨꯅꯇ ꯂꯥꯛꯈꯤꯕ ꯄꯥꯎꯈꯨꯝꯗꯨꯁꯨ꯫ ꯉꯁꯤꯗ ꯀꯣꯔꯧ ꯅꯣꯡꯒꯥꯈꯕꯤ ꯅꯧꯔꯤꯕꯤ ꯇꯥꯏꯕꯪ ꯊꯋꯥꯏ ꯃꯆꯥꯗꯨꯅ ꯍꯥꯏꯔꯤ, ꯅꯧꯔꯤꯕꯤ ꯅꯋꯥꯗꯨꯅ ꯃꯥꯂꯦꯝꯗ ꯈꯨꯟꯗꯥ ꯂꯩꯇꯥꯗꯨꯅ ꯂꯩꯍꯧꯔꯤꯕ ꯑꯍꯤꯡꯕ ꯊꯋꯥꯏ ꯑꯩꯈꯣꯏꯗ, "ꯍꯦ ꯇꯥꯏꯕꯪ ꯑꯄꯪꯕ ꯁꯥ, ꯄꯣꯛꯂꯨꯒꯅꯨꯋꯣ ꯇꯥꯏꯕꯪ ꯃꯄꯣꯛꯇꯣ, ꯄꯣꯛꯅꯤꯡꯂꯨꯅꯨꯋꯣ꯫ ꯑꯃꯨꯛ ꯍꯟꯅ ꯑꯅꯧꯕ ꯃꯄꯣꯛ ꯃꯥꯅ ꯂꯥꯛꯂꯕꯁꯨ ꯅꯪꯒꯤꯗꯃꯛ ꯀꯥꯟꯅꯗꯕ ꯃꯄꯣꯛꯅꯤ ꯇꯥꯏꯕꯪ ꯃꯄꯣꯛ ꯍꯥꯏꯕꯗꯣ꯫ ꯃꯤꯀꯞ ꯃꯤꯔꯥꯎꯈꯣꯜꯗꯅ ꯅꯤꯟꯕꯅꯤ, ꯃꯤꯋꯥ ꯃꯩꯁꯥꯗꯅ ꯊꯟꯕꯅꯤ꯫ ꯑꯏꯪꯕ ꯃꯍꯥꯛꯇꯣ ꯅꯥꯊꯩꯕꯅꯤ꯫ ꯃꯩꯁꯥꯇꯅ ꯊꯟꯕꯅꯤ꯫ ꯀꯂꯛ ꯌꯦꯡꯊꯤꯕꯅ ꯂꯥꯡꯒꯣꯏ ꯆꯟꯕꯅꯤ꯫ ꯃꯤꯍꯧ ꯆꯥꯎꯕ ꯃꯤꯅꯝ ꯂꯥꯡꯅ ꯃꯥꯡꯖꯤꯜ ꯊꯥꯕꯅꯤ꯫ ꯂꯩꯇꯕꯅꯤ ꯃꯍꯥꯛꯀꯤꯗꯤ ꯑꯆꯨꯝꯕ ꯃꯍꯥꯛꯇꯣ꯫ ꯈꯜꯂꯨꯅꯨ ꯃꯍꯥꯛꯄꯨ, ꯀꯥꯟꯅꯗꯕ ꯃꯄꯨꯛ ꯃꯍꯥꯛꯄꯨ꯫ ꯁꯥꯕꯤ, ꯂꯥꯎ ꯂꯥꯎ, ꯆꯠꯁꯤ ꯂꯥꯎ꯫ ꯀꯜꯂꯛꯄ ꯌꯥꯝꯃꯤ, ꯀꯟꯖꯥꯎꯕ ꯌꯥꯝꯃꯤ, ꯃꯥꯡ ꯊꯥꯔꯨ ꯂꯥꯎ꯫ ꯊꯥꯔꯝꯂꯒꯦ ꯃꯥꯡꯗꯣ ꯅꯈꯣꯏꯒꯤꯗꯃꯛ, ꯁꯦꯝꯂꯝꯂꯒꯦ ꯂꯝꯕꯤꯗꯣ ꯅꯈꯣꯏꯒꯤꯗꯃꯛ꯫ ꯇꯨꯡꯗ ꯂꯥꯛꯂꯤꯕ ꯅꯈꯣꯏ, ꯀꯣꯔꯧ ꯅꯣꯡꯒꯥ ꯂꯝꯕꯤꯗꯣ ꯄꯤꯛꯂꯤꯕꯤ ꯅꯋꯥ ꯑꯩꯍꯥꯛꯅ꯫ ꯂꯝꯕꯤꯗꯣ ꯑꯅꯤ ꯐꯪꯂꯤ꯫ ꯂꯝꯕꯤ ꯑꯃꯅ ꯌꯥꯝꯅ ꯄꯥꯛꯄꯅꯤ, ꯑꯇꯣꯞꯄ ꯂꯝꯕꯤ ꯑꯃꯅ ꯌꯥꯝꯅ ꯈꯨꯕꯅꯤ꯫ ꯃꯥꯂꯦꯝ ꯈꯣꯡꯗꯥ ꯂꯝꯕꯤꯁꯨ ꯑꯅꯤꯗꯣ ꯑꯗꯨꯝ ꯃꯉꯥꯏꯗꯣ꯫ ꯄꯥꯛꯂꯕ ꯂꯝꯕꯤꯗꯨꯗꯅ ꯅꯤꯡꯇꯝꯅ ꯍꯥꯏꯅ ꯍꯨꯝꯅ ꯆꯠꯂꯛꯂꯕꯁꯨ ꯆꯠꯀꯦ ꯍꯥꯏꯅ ꯈꯥꯝꯂꯛꯀꯅꯨ꯫ ꯀꯣꯔꯧ ꯅꯣꯡꯒꯥ ꯂꯝꯕꯤꯗꯨꯗꯗꯤ ꯑꯄꯥꯛꯄ ꯂꯝꯕꯤ ꯃꯍꯥꯛꯇꯣ ꯅꯪꯒꯤ ꯑꯔꯣꯏꯕ ꯃꯇꯝꯅ ꯂꯥꯛꯂꯕꯗꯤ, ꯅꯪꯅ ꯆꯠꯄ ꯐꯪꯂꯛꯇ꯭ꯔꯕꯗꯤ ꯑꯈꯨꯕ ꯂꯝꯕꯤ ꯃꯍꯥꯛꯇꯣ ꯆꯠꯄ ꯐꯪꯒꯦ ꯈꯟꯅ ꯆꯪꯖꯧ ꯃꯄꯨ ꯃꯥꯒꯤ ꯃꯐꯝꯗ꯫ ꯂꯝꯕꯤꯗꯨꯗ ꯆꯠꯆꯒꯦ ꯅꯤꯖꯧ꯫ ꯂꯝꯕꯤꯗꯣ ꯑꯈꯨꯕ ꯂꯝꯕꯤꯅꯤ, ꯑꯆꯨꯝꯕꯅꯤ, ꯑꯆꯨꯝꯕ ꯂꯝꯕꯤ ꯀꯧꯕꯅꯤ꯫ ꯂꯝꯕꯤꯗꯨꯗ ꯆꯠꯄ ꯑꯔꯥꯏꯕ ꯅꯠꯇꯦ, ꯇꯤꯡꯈꯪ ꯇꯨꯝꯕꯣꯛꯇꯅ ꯊꯟꯕꯅꯤ꯫ ꯆꯠꯀꯦ ꯈꯜꯂꯕ ꯂꯝꯕꯤꯗꯨꯗ ꯅꯪꯅ ꯊꯥꯡꯒꯗꯕ ꯈꯣꯡꯊꯥꯡꯗꯣ ꯃꯨꯟꯅ ꯌꯦꯡꯖꯍꯧ꯫ ꯑꯍꯥꯡꯕ ꯖꯒꯥ ꯌꯦꯡꯗꯨꯅ ꯈꯣꯡꯊꯥꯡꯗꯣ ꯇꯞꯅ ꯇꯞꯅ ꯊꯥꯡꯖꯍꯧ꯫ ꯈꯣꯡꯊꯥꯡ ꯊꯥꯡꯖꯤꯜꯂꯨꯔꯕꯗꯤ ꯈꯣꯡꯊꯥꯡꯗꯣ ꯆꯩꯅꯥ ꯐꯥꯎꯗ꯭ꯔꯤꯕ ꯊꯣꯠꯂꯕ ꯈꯣꯡꯌꯥꯗꯨꯗ ꯇꯤꯡꯈꯪ ꯇꯨꯝꯕꯣꯡꯅ ꯊꯤꯟꯒꯅꯤ꯫ ꯑꯌꯣꯟ ꯑꯍꯦ ꯆꯟꯒꯅꯤ, ꯈꯨꯗꯣꯡꯊꯤꯕ ꯅꯪꯒꯅꯤ꯫ ꯑꯁꯨꯝꯅ ꯋꯥꯅ ꯆꯠꯂꯒ ꯃꯉꯥꯜ ꯎꯒꯅꯤ꯫ ꯃꯉꯥꯜꯗꯣ ꯃꯨꯁꯤ ꯃꯨꯁꯤꯕ ꯃꯉꯥꯜꯅꯤ꯫ ꯃꯉꯥꯜꯗꯨꯕꯨꯅꯤ ꯄꯨꯟꯁꯤ ꯂꯝꯕꯤ ꯑꯆꯨꯝꯕ ꯍꯥꯏꯕꯗꯣ꯫ ꯃꯉꯥꯜꯗꯨꯕꯨ ꯐꯪꯅꯕ ꯆꯠꯄꯗꯨꯕꯨꯅꯤ ꯄꯨꯟꯁꯤꯒꯤ ꯑꯔꯣꯏꯕ ꯄꯟꯊꯨꯡꯐꯝ ꯍꯥꯏꯕꯗꯣ꯫ ꯃꯐꯝꯗꯨꯕꯨ ꯌꯧꯔꯕ, ꯌꯧꯔꯦ ꯄꯟꯊꯨꯡꯐꯝ, ꯄꯨꯟꯁꯤꯒꯤ ꯑꯔꯣꯏꯕ ꯄꯟꯊꯨꯡꯐꯝ꯫ ꯃꯌꯥꯝꯒꯤ ꯃꯐꯝꯗ ꯔꯥꯏꯇꯔꯗꯒꯤ ꯋꯥꯔꯣꯜ ꯈꯔ ꯊꯝꯕꯤꯔꯤ꯫ ꯃꯗꯨꯗꯤ ꯋꯥꯔꯤꯁꯤꯕꯨ ꯇꯥꯕꯤꯔꯤꯕ ꯂꯤꯁꯅꯔꯁꯤꯡꯒꯤ ꯃꯐꯝꯗ ꯂꯥꯛꯂꯤꯕ ꯂꯝꯕꯤꯁꯤꯒꯤ ꯍꯤꯟꯠꯁꯇꯨ ꯃꯇꯦꯛ ꯑꯃꯇꯪ ꯃꯔꯛ ꯊꯠꯅ ꯊꯝꯖꯔꯒꯦ꯫ ꯋꯥꯔꯤꯁꯤꯕꯨ ꯏꯖꯔꯤꯕ ꯔꯥꯏꯇꯔ ꯏꯁꯥꯃꯛꯅ ꯇꯥꯏꯕꯪ ꯃꯤꯑꯣꯏꯕ ꯍꯥꯏꯕ ꯑꯩꯈꯣꯏꯁꯤ ꯑꯁꯨꯛꯀꯤ ꯃꯇꯤꯛ ꯃꯁꯤꯡ ꯌꯥꯝꯃꯤ꯫ ꯂꯦꯡꯂꯤ ꯄꯥꯜꯂꯤꯕ ꯖꯤꯕꯁꯤꯡꯒꯤ ꯃꯔꯛꯇꯒꯤ ꯋꯥꯈꯜ ꯈꯟꯕ ꯉꯝꯕ ꯑꯊꯣꯏꯕ ꯖꯤꯕꯅꯤ ꯍꯥꯏꯅꯔꯤ ꯑꯩꯈꯣꯏ ꯃꯤꯑꯣꯏꯕꯁꯤ꯫ ꯑꯗꯨꯕꯨ ꯑꯁꯨꯛꯀꯤ ꯃꯇꯤꯛ ꯃꯁꯤꯡ ꯌꯥꯝꯕ ꯃꯤꯑꯣꯏꯕ ꯑꯩꯈꯣꯏꯒꯤ ꯏꯔꯛꯇ ꯁꯔꯨꯛ ꯑꯍꯨꯝ ꯊꯣꯛꯄꯒꯤ ꯑꯅꯤꯗꯤ ꯍꯨꯔꯥꯟ ꯆꯤꯟꯊꯤ ꯇꯧꯕ, ꯅꯤꯁꯥ ꯆꯥꯕ, ꯊꯕꯛ ꯁꯨꯅꯤꯡꯗꯕ, ꯃꯤꯒꯤ ꯅꯨꯡꯉꯥꯏꯕ ꯎꯔꯒ ꯀꯜꯂꯛꯄ ꯃꯤꯁꯤꯡꯅ ꯍꯦꯜꯂꯤ꯫ ꯃꯈꯣꯏꯁꯤꯡ ꯑꯗꯨꯕꯨꯅꯤ ꯑꯄꯥꯛꯄ ꯂꯝꯕꯤ ꯍꯥꯏꯔꯤꯗꯨꯒ ꯆꯥꯡꯗꯝꯅꯔꯤꯕꯗꯣ꯫ ꯑꯆꯨꯝꯕ ꯇꯧꯖꯕ, ꯑꯆꯨꯝꯕ ꯆꯠꯆꯕ ꯃꯤꯒꯤ ꯃꯁꯤꯡꯗꯤ ꯑꯁꯨꯛꯀꯤ ꯃꯇꯤꯛ ꯌꯥꯝꯗꯦ꯫ ꯃꯈꯣꯏꯕꯨꯅꯤ ꯑꯈꯨꯕ ꯂꯝꯕꯤ ꯍꯥꯏꯔꯤꯕꯗꯣ꯫ ꯂꯝꯕꯤꯗꯨ ꯆꯠꯄ ꯑꯔꯥꯏꯕ ꯅꯠꯇꯦ꯫ ꯀꯂꯛ ꯌꯦꯡꯊꯤꯕꯅ ꯈꯣꯡꯊꯥꯡ ꯈꯨꯗꯤꯡ ꯊꯠꯇꯨꯅ ꯂꯩꯕꯅꯤ, ꯈꯣꯡꯊꯥꯡ ꯈꯨꯗꯤꯡ ꯈꯨꯔꯧ ꯆꯦꯟꯕꯅꯤ꯫ ꯃꯥꯡꯍꯟꯒꯦ ꯇꯥꯛꯍꯟꯒꯦ ꯉꯥꯛꯇꯅꯤ꯫ ꯂꯩꯈꯥꯏ ꯊꯤꯟꯒꯥꯏꯅꯕꯇ ꯍꯣꯠꯅꯕꯅꯤ꯫ ꯂꯝꯕꯤꯗꯨꯗ ꯍꯟꯕ ꯂꯩꯇꯅ ꯆꯠꯆꯔꯤꯕ ꯅꯪꯕꯨ, ꯅꯪꯒꯤ ꯄꯨꯟꯁꯤꯗꯨꯕꯨ ꯃꯤꯊꯣꯏ ꯃꯤꯍꯦꯟꯕ ꯑꯆꯪꯕ ꯄꯨꯟꯁꯤ ꯑꯣꯏꯈ꯭ꯔꯅꯤ ꯈꯟꯅ꯫ ꯑꯗꯨꯕꯨꯅꯤ ꯑꯈꯨꯕ ꯂꯝꯕꯤ ꯍꯥꯏꯔꯤꯕꯗꯣ꯫ ꯐꯠꯇ꯭ꯔꯕ ꯃꯈꯣꯏꯗꯨꯕꯨꯅꯤ ꯑꯈꯨꯕ ꯂꯝꯕꯤꯗꯨꯗ ꯁꯧ ꯁꯥꯗꯨꯅ ꯌꯨꯡꯂꯤꯕ ꯇꯤꯡꯈꯪ ꯇꯨꯝꯕꯧ ꯇꯤꯡꯈꯪꯁꯤꯡ ꯑꯗꯣ꯫ ꯍꯥꯟꯅ ꯁꯥꯠꯇꯣꯛꯎ ꯅꯪꯒꯤ ꯈꯣꯡꯗ ꯌꯨꯔꯛꯀꯗꯕ, ꯑꯗꯨꯒ ꯊꯥꯡꯒꯗꯧꯔꯤꯕ ꯈꯣꯡꯊꯥꯡꯗꯣ ꯅꯥꯛ ꯌꯦꯠ ꯇꯨꯡ ꯃꯥꯡ ꯍꯥꯟꯅ ꯌꯦꯡꯉꯨ ꯍꯥꯏꯔꯤꯕꯅꯤ꯫ ꯅꯥꯛ ꯌꯦꯠꯇ ꯀꯅꯥ ꯂꯩꯔꯤ, ꯀꯔꯤ ꯂꯩꯔꯤ ꯍꯥꯏꯕꯗꯣ ꯃꯨꯟꯅ ꯌꯦꯡꯂꯒ ꯊꯥꯡꯖꯤꯜꯂꯨ ꯍꯥꯏꯕꯅꯤ ꯅꯪꯒꯤ ꯈꯣꯡꯊꯥꯡꯗꯣ꯫ ꯃꯗꯨꯇꯅ ꯌꯦꯡꯅꯕ ꯈꯨꯗꯤꯡ ꯃꯥꯌꯣꯛꯅꯕ ꯉꯝꯒꯅꯤ, ꯃꯥꯏꯊꯤꯕ ꯄꯤꯕ ꯉꯝꯒꯅꯤ ꯍꯥꯏꯔꯤ ꯑꯈꯨꯕ ꯂꯝꯕꯤꯗꯨꯕꯨ ꯆꯠꯀꯦ ꯈꯟꯖꯔꯤꯕ ꯅꯍꯥꯛꯀꯤ꯫ ꯇꯥꯏꯕꯪ ꯄꯨꯟꯁꯤ ꯑꯆꯪꯕ ꯑꯣꯏꯔꯤꯉꯩ ꯆꯪꯂꯨꯔꯕꯁꯨ ꯐꯠꯇ꯭ꯔꯕ ꯑꯄꯥꯛꯄ ꯂꯝꯕꯤꯗꯣ ꯄꯨꯟꯁꯤꯒꯤ ꯑꯔꯣꯏꯕ ꯃꯇꯝꯅ ꯂꯥꯛꯂꯕ ꯃꯇꯝꯗꯨꯗꯗꯤ ꯆꯪꯖꯧ ꯅꯤꯖꯧ ꯍꯥꯏꯔꯤ꯫ ꯇꯥꯏꯕꯪ ꯅꯪꯒꯤ ꯊꯋꯥꯏꯅ ꯃꯄꯨ ꯃꯥꯒꯤ ꯈꯨꯌꯥꯈꯥꯗ ꯂꯩꯔꯥꯡ ꯂꯩꯅꯝ ꯑꯣꯏꯅ ꯇꯤꯜꯍꯟꯕꯤꯌꯨ ꯍꯥꯏꯅ꯫ ꯇꯥꯏꯕꯪ ꯂꯝꯕꯤ ꯑꯆꯨꯝꯕꯗꯤ ꯃꯤꯡꯆꯠ ꯎꯔꯣꯡ ꯈꯤꯜꯂꯝꯕꯅꯤ꯫ ꯑꯁꯤ ꯂꯝꯕꯤ ꯑꯆꯨꯝꯕꯗꯤ ꯃꯄꯨ ꯃꯥꯒꯤ ꯈꯨꯌꯥꯈꯥꯗ ꯇꯤꯟꯖꯕꯅꯤ, ꯐꯩꯔꯥꯡ ꯂꯩꯔꯥꯡ ꯑꯣꯏꯅ꯫ ꯀꯂꯌꯥꯅ ꯃꯆꯥꯕꯨ ꯅꯨꯡꯁꯤꯅ ꯅꯥꯟꯕꯤꯗꯨꯅ ꯍꯥꯏꯔꯛꯂꯝꯃꯤ, "ꯃꯃꯥꯒꯤ ꯁꯅꯥ, ꯅꯪꯕꯨ ꯅꯊꯟꯇ ꯂꯩꯕ꯭ꯔꯣ? ꯀꯅꯥꯒ ꯂꯩꯃꯤꯟꯅꯔꯛꯄꯒꯦ?" "ꯑꯗꯨꯕꯨꯔꯣ ꯃꯃꯥ, ꯃꯊꯟꯇ ꯂꯩꯇꯤꯌꯦ ꯑꯩꯁꯦ꯫ ꯃꯥꯃꯣꯁꯨ, ꯅꯦꯅꯦꯁꯨ, ꯑꯇꯣꯟꯁꯨ ꯑꯩꯒ ꯄꯨꯟꯅ ꯂꯩꯕ꯫ ꯑꯗꯨꯒꯅꯦ, ꯄꯄꯥꯁꯨ꯫" ꯁꯅꯥꯊꯣꯏꯅ ꯄꯄꯥ ꯍꯥꯏꯔꯛꯄꯗꯨꯗ ꯃꯂꯌꯥꯗꯣ ꯁ꯭ꯋꯥꯏ ꯂꯥꯎꯈ꯭ꯔꯦ꯫ "ꯀꯔꯤ ꯍꯥꯏꯕ ꯊꯣꯏ? ꯄꯄꯥ ꯍꯥꯏꯕ?" "ꯄꯄꯥꯗꯣ ꯌꯨꯝꯗ ꯂꯥꯛꯑꯦ꯫ ꯃꯥꯅꯅꯦ, ꯄꯄꯥꯒꯤ ꯊꯣꯏꯕꯤ ꯃꯃꯥ ꯀꯗꯥꯏ ꯆꯠꯈ꯭ꯔꯒꯦ ꯍꯪꯕ꯫ ꯑꯩꯅꯅꯦ, ꯃꯃꯥꯒ ꯕꯨꯕꯣꯛꯀꯗꯤ ꯑꯩ ꯃꯊꯟꯇ ꯍꯨꯟꯗꯣꯛꯑꯝꯃꯒ ꯁꯤꯈ꯭ꯔꯦ ꯍꯥꯏꯕ꯫ ꯑꯗꯣ ꯄꯄꯥꯗꯣ ꯌꯥꯝ ꯀꯞꯄꯤ, ꯃꯃꯥ ꯀꯧꯔ ꯀꯧꯔꯒ꯫ "ꯃꯂꯌꯥ, ꯅꯪꯕꯨ ꯀꯗꯥꯏꯗ ꯂꯩꯒꯦ?" ꯍꯥꯏꯔꯒꯅꯦ, ꯀꯥ ꯃꯅꯨꯡꯗ ꯆꯪꯉꯒꯅꯦ, ꯀꯣꯏꯊꯤ ꯊꯤꯔꯤꯕ ꯃꯃꯥꯁꯦ ꯄꯄꯥꯅ꯫ "ꯑꯩ ꯍꯜꯂꯛꯑꯦ ꯂꯥꯛꯑꯣ" ꯍꯥꯏꯗꯅ, "ꯅꯃꯥ ꯅꯆꯥꯕꯨꯅꯦ ꯊꯥꯗꯣꯛꯑꯒ ꯑꯃꯨꯛ ꯍꯟꯅ ꯆꯠꯂꯔꯣꯏꯌꯦ" ꯀꯥꯏꯅ ꯌꯥꯝ ꯍꯥꯏꯍꯧꯕꯅꯤ꯫ ꯑꯩꯉꯣꯟꯗꯁꯨ ꯀꯣꯜꯂꯒ ꯌꯥꯝ ꯀꯞꯄꯤ꯫ "ꯄꯄꯥ ꯂꯥꯜꯂꯦ, ꯄꯄꯥ ꯂꯥꯜꯂꯦ"ꯅ ꯍꯟꯖꯤꯟ ꯍꯟꯖꯤꯟ ꯑꯗꯨꯝ ꯍꯥꯏꯔꯒ ꯀꯞꯄꯤ꯫ ꯍꯧꯖꯤꯛꯁꯨꯅꯦ ꯌꯥꯝ ꯀꯞꯍꯧꯋꯤ, ꯑꯩꯕꯨ ꯀꯧꯔ ꯀꯧꯔꯒ꯫ ꯅꯨꯡꯉꯥꯏꯇꯖꯥꯠꯅꯤꯉꯣ ꯃꯃꯥ, ꯄꯄꯥꯗꯣ ꯅꯨꯡꯁꯤꯖꯥꯠꯅꯤ꯫ ꯃꯆꯥꯒꯤ ꯋꯥꯗꯨ ꯇꯥꯕꯗ ꯃꯂꯌꯥꯗꯣ ꯑꯁꯤ ꯂꯩꯕꯥꯛꯇꯨꯗ ꯅꯣꯡ ꯈꯣꯡꯕꯒꯨꯝ ꯀꯞꯂꯛꯏ꯫ "ꯊꯣꯏꯕꯤ, ꯄꯄꯥꯅ ꯃꯃꯥꯕꯨ ꯁꯥꯎꯕ꯭ꯔꯥ?" ꯃꯂꯌꯥꯗꯨ ꯀꯞꯅ ꯀꯞꯅ ꯑꯃꯨꯛꯁꯨ ꯃꯈꯥ ꯇꯥꯔꯛꯏ꯫ "ꯑꯩꯕꯨ ꯑꯔꯣꯕ ꯉꯥꯏꯖꯔꯝꯕꯅꯤ꯫ ꯏꯃꯥ ꯏꯆꯥ ꯅꯪꯒꯤ ꯆꯥꯎꯔꯕ ꯌꯨꯝꯗꯨꯗ ꯌꯦꯡꯈꯤꯕꯅꯤ ꯃꯤꯀꯨꯞ ꯀꯥꯡꯗ ꯅꯪꯒꯤ ꯃꯥꯏꯀꯩꯗꯕꯨ꯫ ꯑꯗꯨꯕꯨ ꯅꯣꯡꯗꯝ ꯃꯃꯥꯒꯤ ꯅꯣꯡꯗꯝ ꯈꯣꯜꯅ ꯀꯟꯈꯤꯕꯅ, ꯃꯄꯣꯛ ꯊꯤꯅ ꯄꯣꯛꯂꯨꯕꯅ, ꯄꯨꯟꯁꯤ ꯃꯥꯅ ꯇꯦꯟꯃꯟꯈꯤꯕꯅ, ꯉꯥꯏꯁꯤ ꯉꯥꯏꯉꯝꯗ, ꯈꯥꯡꯁꯤ ꯈꯥꯡꯉꯝꯗ, ꯉꯥꯏꯅꯤꯡ ꯉꯥꯏꯅꯤꯡꯅ ꯍꯜꯂꯦ ꯑꯗꯨꯃꯛ꯫ ꯃꯄꯣꯛꯁꯤꯒꯤ ꯑꯣꯏꯅ ꯑꯃꯨꯛ ꯍꯜꯂꯕ ꯌꯥꯔꯣꯏꯗꯕ ꯑꯔꯣꯏꯕ ꯂꯝꯕꯤꯗ ꯇꯝꯅ꯫ ꯍꯟꯗꯛ ꯃꯄꯣꯛꯁꯤꯒꯤꯗꯤ ꯅꯨꯡꯁꯤꯖꯕ ꯅꯍꯥꯛꯀꯤ ꯁꯦꯕꯥ ꯃꯇꯣꯜ ꯂꯣꯝꯗꯔꯤ꯫ ꯍꯌꯦꯡ ꯑꯔꯣꯏꯕ ꯃꯇꯝꯅ ꯂꯥꯛꯂꯕꯗ ꯅꯍꯥꯛꯀꯤ ꯉꯥꯏꯖꯔꯝꯒꯦ ꯂꯥꯏꯕꯛ ꯊꯤꯕꯤ꯫ ꯏꯄꯨꯔꯣꯏꯕꯒꯤ ꯃꯐꯝꯗ ꯀꯦꯖ ꯅꯧꯖ ꯐꯪꯖꯗ꯭ꯔꯕꯤ ꯅꯍꯥꯛꯀꯤ ꯃꯂꯌꯥꯅ꯫ ꯁꯥꯕꯤ ꯆꯥꯝꯃꯅ ꯁꯤꯔꯒ ꯁꯥꯅꯧ ꯆꯥꯝꯃꯅ ꯉꯥꯏꯅ ꯆꯤꯡ, ꯁꯥꯅꯧ ꯆꯥꯝꯃꯅ ꯁꯤꯔꯒ ꯁꯥꯕꯤ ꯆꯥꯝꯃꯅ ꯉꯥꯏꯅ ꯆꯤꯡ꯫ ꯑꯁꯤ ꯑꯆꯪ ꯑꯅꯤꯒꯤ ꯂꯪꯗꯥꯏ ꯆꯤꯡ, ꯈꯝꯅꯨꯡ ꯁꯋꯥ, ꯑꯁꯤ ꯑꯇꯤꯛ ꯃꯀꯣꯏ ꯅꯨꯡꯑꯣꯟ ꯆꯤꯡꯖꯤꯟꯗ ꯅꯨꯡꯁꯤꯕ ꯅꯍꯥꯛꯀꯤ ꯁꯣꯟꯊꯔꯕ ꯍꯛꯆꯥꯡꯗꯣ ꯈꯨꯖꯦꯡ ꯄꯥꯂꯣꯏꯅꯖꯒꯦ ꯂꯥꯏꯕꯛ ꯊꯤꯔꯕꯤ ꯃꯂꯌꯥꯅ꯫ ꯄꯨꯖꯒꯦꯀꯣ ꯄꯨꯟꯁꯤꯒꯤ ꯑꯔꯣꯏꯕ ꯄꯟꯊꯨꯡꯗꯨ ꯐꯥꯎ ꯇꯝꯅ꯫ ꯍꯟꯗꯛ ꯃꯄꯣꯛꯁꯤꯒꯤꯗꯤ ꯀꯥꯏꯅꯔꯁꯤꯀꯣ꯫ ꯃꯤꯗꯥꯏ, ꯃꯤꯗꯥꯏ, ꯃꯤꯗꯥꯏ꯫" ꯑꯁꯨꯝꯅ ꯃꯂꯌꯥ ꯃꯄꯨꯔꯣꯏꯕ ꯏꯕꯣꯆꯧꯕꯕꯨ ꯕꯤꯗꯥꯏ ꯄꯤꯔꯛꯂꯦ꯫ ꯃꯂꯌꯥꯗꯨ ꯀꯞꯄ ꯃꯈꯩ ꯀꯞꯂꯨꯔꯒ ꯃꯆꯥꯕꯨ ꯑꯃꯨꯛ ꯆꯦꯖꯦꯠ ꯆꯦꯠꯅ ꯀꯣꯟꯁꯤꯟꯈ꯭ꯔꯦ꯫ ꯃꯆꯥꯕꯨ ꯅꯨꯡꯁꯤꯅ ꯅꯥꯟꯕꯤꯔꯒ, "ꯃꯃꯥꯒꯤ ꯊꯣꯏ, ꯏꯃꯥ ꯏꯆꯥꯒꯤ ꯂꯥꯏꯕꯛꯁꯤ ꯑꯣꯟꯊꯣꯛꯅꯁꯨ ꯊꯤꯈ꯭ꯔꯦꯗꯀꯣ꯫ ꯅꯣꯡꯗꯝ ꯃꯃꯥꯅ ꯑꯁꯨꯛ ꯊꯤꯅ ꯇꯝꯕꯤꯔꯝꯂꯤꯕ ꯀꯩꯒꯤꯅꯣ? ꯅꯪꯒꯤ ꯄꯄꯥꯒꯤ ꯃꯅꯥꯛꯇ ꯁꯦꯠꯅꯤꯡꯕꯗ ꯁꯦꯠ, ꯆꯥꯅꯤꯡꯕꯗ ꯆꯥ, ꯀꯦꯅ ꯃꯧꯅ ꯅꯨꯡꯉꯥꯏꯅ ꯂꯩꯖꯒꯗꯕꯅꯤ꯫ ꯑꯗꯨꯕꯨ ꯏꯆꯥ ꯊꯣꯏꯕꯤꯒ ꯃꯃꯥꯒꯗꯤ ꯂꯥꯏꯕꯛ ꯊꯤꯕꯅꯤꯅ ꯄꯄꯥꯒꯁꯨ ꯅꯧꯅ ꯁꯦꯠꯅ ꯀꯥꯏꯅꯔꯦ꯫ ꯑꯃꯨꯛ ꯍꯟꯅ ꯅꯪꯒꯤ ꯄꯄꯥꯒꯤ ꯅꯥꯛꯇ ꯍꯟꯕ ꯌꯥꯔꯣꯏ꯫ ꯄꯨꯟꯁꯤ ꯆꯨꯞꯄꯒꯤ ꯑꯣꯏꯅ ꯄꯄꯥꯒ ꯂꯩꯃꯤꯟꯅꯕ ꯐꯪꯂꯔꯣꯏ꯫" ꯑꯁꯤ ꯍꯥꯏꯗꯨꯅ ꯃꯆꯥꯕꯨ ꯆꯦꯠꯅ ꯀꯣꯟꯗꯨꯅ ꯀꯞꯂꯤ꯫ ꯁꯅꯥꯊꯣꯏ ꯃꯃꯥꯕꯨ ꯅꯨꯡꯁꯤꯅ ꯌꯦꯡꯂꯒ ꯃꯈꯨꯠ ꯃꯆꯥꯗꯨꯅ ꯃꯃꯥꯒꯤ ꯇꯥꯔꯛꯂꯤꯕ ꯃꯄꯤꯗꯣ ꯇꯩꯊꯣꯛꯄꯤꯔꯝꯃꯤ꯫ "ꯃꯃꯥ, ꯀꯞꯀꯅꯣ, ꯀꯞꯀꯅꯣ ꯃꯃꯥ, ꯀꯞꯀꯅꯣ ꯍꯥꯏꯕꯅꯤ꯫ ꯃꯤꯅ ꯀꯞꯀꯅꯣ ꯍꯥꯏꯔꯒ ꯁꯨꯝ ꯀꯞꯄꯤ꯫" ꯃꯃꯥꯕꯨ ꯊꯦꯝꯅ ꯊꯦꯝꯅ ꯀꯦꯁꯤꯟꯅꯔꯤ꯫ "ꯑꯩꯒꯤ ꯃꯃꯥꯗꯤ ꯅꯨꯡꯁꯤꯕꯤꯅꯤ, ꯃꯁꯛ ꯐꯖꯕꯤꯅꯤ꯫ ꯑꯩꯗꯤ ꯍꯣꯔꯦꯟ ꯃꯃꯥꯒ ꯇꯨꯝꯅꯤ꯫" ꯃꯆꯥꯒꯤ ꯃꯇꯧꯗꯨ ꯌꯦꯡꯖꯔꯒ ꯃꯂꯌꯥꯗꯨ ꯅꯣꯛꯂꯛꯏ꯫ "ꯍꯣꯏ, ꯍꯣꯏꯁꯦ, ꯃꯃꯥꯒ ꯇꯨꯝꯊꯣꯛꯇꯣꯏꯅꯤ꯫ ꯁꯤꯗꯒꯤꯗꯤ ꯃꯃꯥꯅ ꯏꯆꯥꯕꯨ ꯁꯨꯡꯊꯥ ꯊꯥꯗꯣꯛꯑꯔꯣꯏ꯫ ꯑꯁꯤ ꯂꯩꯕꯥꯛꯁꯤꯗꯅꯦ, ꯃꯃꯥꯅꯦ, ꯕꯨꯕꯣꯛꯅꯦ, ꯅꯆꯥ ꯊꯣꯏꯕꯤꯅꯤ꯫ ꯑꯩꯈꯣꯏ ꯑꯍꯨꯝ ꯅꯨꯡꯉꯥꯏꯅ ꯂꯩꯔꯗꯣꯏꯅꯤ꯫ ꯁꯦ, ꯏꯆꯥ ꯋꯥꯔꯝꯂꯅꯤ, ꯄꯣꯊꯥꯔꯣꯁꯦ꯫" ꯑꯉꯧꯕ ꯐꯤꯗꯥ ꯃꯊꯛꯇꯨꯗ ꯍꯤꯞꯊꯍꯜꯂꯝꯃꯤ꯫ ꯁꯅꯥꯊꯣꯏꯗꯣ ꯑꯉꯧꯕ ꯐꯤꯗꯥ ꯃꯊꯛꯇꯨꯗ ꯂꯣꯡꯅ ꯍꯤꯞꯂꯒ ꯇꯤꯡꯂꯤ ꯌꯥꯡꯂꯤꯗꯨꯅ ꯁꯥꯟꯅꯔꯤ꯫ ꯃꯣꯃꯣꯟꯀꯁꯨ ꯅꯣꯛꯂꯤ꯫ ꯉꯁꯥꯏꯗꯒꯤ ꯃꯃꯧꯒ ꯃꯁꯨꯒꯒꯤ ꯃꯇꯧ ꯌꯦꯡꯗꯨꯅ ꯂꯩꯔꯤꯕꯤ ꯃꯃꯥ ꯏꯕꯦꯝꯃ ꯊꯃꯣꯏ ꯀꯥꯏꯈ꯭ꯔꯦ꯫ ꯃꯄꯨꯛꯅꯤꯡꯗ ꯇꯨꯃꯤꯟꯅ ꯈꯜꯂꯝꯃꯤ, "ꯑꯣꯟꯊꯣꯛꯄꯅꯤꯗ, ꯑꯣꯟꯊꯣꯛꯅꯁꯨ ꯅꯣꯡꯗꯝ ꯊꯤꯕ ꯍꯥꯏꯕꯗꯨ ꯑꯣꯏꯔꯦꯗꯀꯣ꯫ ꯍꯦ ꯇꯥꯏꯕꯪ ꯁꯦꯝꯕ ꯃꯄꯨ, ꯏꯁꯨꯒ ꯏꯃꯧꯒꯒꯤ ꯃꯇꯧꯁꯦ ꯅꯅꯥꯏ ꯑꯩꯕꯨ ꯀꯌꯥꯝ ꯀꯨꯏꯅ ꯌꯦꯡꯗꯨꯅ ꯈꯥꯡꯈꯣ ꯍꯥꯏꯕꯅꯣ? ꯑꯩꯕꯨꯗꯤ ꯑꯍꯜ ꯃꯇꯝ ꯑꯣꯏꯕꯒꯤ ꯄꯨꯟꯁꯤ ꯂꯣꯏꯕꯅꯤ ꯈꯜꯂꯒꯦ, ꯑꯗꯨꯒ ꯏꯃꯧꯒ ꯏꯁꯨꯒꯒꯤ ꯃꯌꯣꯟ ꯆꯣꯡꯈꯠꯂꯛꯄꯗ ꯉꯥꯏꯖꯔꯤꯕꯅꯤ꯫ ꯑꯁꯨꯛ ꯅꯧꯅ ꯄꯨꯟꯁꯤ ꯄꯤꯈꯝꯅꯍꯟꯕ, ꯑꯁꯨꯛ ꯅꯧꯅ ꯁꯦꯠꯅ ꯈꯥꯏꯅꯍꯟꯕ꯫ ꯃꯃꯥꯡ ꯃꯄꯣꯛꯇ ꯃꯈꯣꯏꯅ ꯀꯔꯤ ꯄꯥꯞ ꯇꯧꯔꯨꯕꯅꯅꯣ? ꯑꯩ ꯈꯟꯐꯝ ꯈꯪꯗ꯭ꯔꯦ꯫ ꯑꯩ ꯆꯃꯝꯅꯔꯦ꯫ ꯃꯋꯥ ꯃꯄꯨꯔꯣꯏꯕꯒꯤ ꯃꯅꯥꯛꯇ ꯀꯦꯅ ꯃꯧꯅ ꯂꯩꯖꯒꯗꯕ ꯃꯇꯝꯁꯤꯗ ꯁꯤꯔꯕꯅꯤ ꯍꯥꯏꯗꯅ ꯇꯧꯔꯤꯅꯤꯅꯦꯁꯦ꯫ ꯑꯣꯟꯊꯣꯛꯅ ꯅꯤꯡꯉꯝꯗꯦꯗꯀꯣ ꯑꯩꯕꯨ꯫ ꯃꯥꯅꯤ, ꯃꯁꯤ ꯄꯨꯝꯅꯃꯛ ꯑꯩꯒꯤ ꯏꯆꯥꯅ ꯊꯣꯛꯍꯟꯕꯅꯤ꯫ ꯑꯩꯒꯤ ꯏꯆꯥꯅ, ꯑꯩꯒꯤ ꯏꯆꯥꯅ꯫ ꯏꯃꯥꯒꯤ ꯑꯆꯧꯕ, ꯅꯪꯒꯤ ꯅꯨꯄꯤꯒ ꯅꯆꯥꯒꯒꯤ ꯃꯇꯧꯁꯦ ꯌꯦꯡꯕ ꯉꯝꯗ꯭ꯔꯦꯅꯦ ꯏꯃꯥꯕꯣ꯫ ꯑꯁꯤ ꯂꯩꯕꯥꯛꯁꯤꯗ ꯀꯅꯥꯁꯨ ꯂꯩꯇ꯭ꯔꯕ ꯌꯨꯝꯗꯨꯗ ꯅꯪ ꯅꯨꯡꯉꯥꯏꯅ ꯂꯩꯌꯨꯀꯣ꯫ ꯏꯃꯥꯒꯤ ꯑꯆꯧꯕ, ꯅꯪ ꯅꯨꯡꯉꯥꯏꯅ ꯂꯩꯌꯨ꯫ ꯑꯁꯨꯝꯅ ꯃꯆꯥꯕꯨ ꯅꯤꯟꯗꯥ ꯇꯧꯗꯨꯅ ꯊꯃꯣꯏꯅꯨꯡꯗ ꯂꯣꯟꯅ ꯀꯞꯆꯔꯤ꯫ ꯃꯃꯧꯕꯨ ꯅꯨꯡꯁꯤꯅ ꯌꯦꯡꯂꯒ ꯇꯞꯅ ꯑꯃꯨꯛ ꯍꯥꯏꯔꯛꯂꯝꯃꯤ, "ꯏꯃꯥꯒꯤ ꯏꯕꯦꯝꯃ, ꯀꯔꯤꯁꯨ ꯈꯜꯂꯨꯔꯅꯨ ꯏꯆꯥꯁꯤꯗꯤ꯫ ꯂꯥꯏꯕꯛꯅ ꯇꯝꯕ ꯍꯥꯏꯕꯗꯨꯅꯤ꯫ ꯏꯁꯨꯗꯤ ꯋꯥꯔꯝꯂꯅꯤ꯫ ꯉꯁꯥꯏ ꯃꯄꯨ ꯃꯥꯒꯤ ꯈꯨꯌꯥꯗ ꯀꯠꯆꯈꯤꯕ ꯍꯩꯔꯥꯡ ꯂꯩꯔꯥꯡꯁꯤꯡꯗꯣ ꯄꯨꯔꯛꯑꯣ ꯏꯁꯨꯒꯤ꯫" "ꯍꯣꯏ, ꯏꯃꯥ꯫" ꯃꯂꯥꯌꯥꯗꯨ ꯇꯞꯅ ꯍꯧꯒꯠꯈ꯭ꯔꯦ, ꯑꯗꯨꯒ ꯍꯩꯔꯥꯡ ꯂꯩꯔꯥꯡꯁꯤꯡꯗꯣ ꯄꯨꯔꯛꯇꯨꯅ ꯃꯆꯥꯒꯤ ꯃꯃꯥꯡꯗ ꯊꯝꯃꯤ꯫ ꯍꯩꯔꯥꯡ ꯂꯩꯔꯥꯡꯁꯤꯡꯗꯣ ꯎꯕꯗ ꯁꯅꯥꯊꯣꯏꯗꯣ ꯌꯥꯝꯅ ꯍꯔꯥꯎꯅ, "ꯕꯨꯕꯣꯛ, ꯁꯤꯗꯤ ꯌꯥꯝꯅ ꯐꯖꯩꯅ꯫ ꯌꯥꯝ ꯍꯥꯎꯅꯤ ꯕꯨꯕꯣꯛ, ꯑꯩ ꯌꯥꯝ ꯆꯥꯅꯤꯡꯉꯦ꯫" "ꯍꯥꯎꯕꯅꯦ, ꯏꯁꯨꯒꯤ ꯉꯥꯛꯇꯅꯦ꯫ ꯆꯥꯔꯣ, ꯆꯥꯔꯣ ꯁꯦ꯫ ꯁꯦ, ꯂꯩꯁꯤꯁꯨ ꯆꯤꯟꯕꯤꯒꯦꯁꯦ꯫" ꯑꯁꯨꯝꯅ ꯁꯅꯥꯊꯣꯏꯗꯣ ꯁ꯭ꯋꯔꯒꯒꯤ ꯍꯥꯎꯔꯕ ꯍꯩꯔꯥꯡꯁꯤꯡꯗꯣ ꯆꯥꯔꯤ꯫ "ꯐꯖꯔꯦꯗ ꯑꯩꯒꯤ ꯏꯁꯨꯁꯦ ꯉꯁꯤꯗꯤ꯫ ꯁ꯭ꯋꯔꯒꯗ ꯁꯥꯠꯄ ꯐꯖꯈ꯭ꯔꯕ ꯂꯩꯔꯥꯡꯁꯦ ꯏꯁꯨꯅ ꯆꯤꯟꯕꯗ ꯑꯣꯟꯊꯣꯛꯅ ꯄꯛꯆꯈ꯭ꯔꯦ꯫" ꯑꯁꯨꯝꯅ ꯃꯁꯨ ꯃꯕꯦꯟ ꯍꯔꯥꯎꯅ ꯅꯣꯛꯃꯤꯟꯅꯔꯤ꯫ ꯁꯅꯥꯊꯣꯏ ꯃꯥꯒꯤ ꯕꯨꯕꯣꯛꯇꯣ ꯃꯇꯝ ꯀꯨꯏꯅ ꯎꯗ꯭ꯔꯕ ꯃꯁꯨꯕꯨ ꯎꯖꯕꯗ ꯍꯔꯥꯎꯖꯔꯤ꯫ ꯑꯗꯨꯕꯨ ꯃꯥꯒꯤ ꯊꯃꯣꯏꯗꯨꯅꯗꯤ ꯌꯥꯗ꯭ꯔꯤ ꯃꯐꯝꯗꯨꯗ ꯁꯅꯥꯊꯣꯏꯅ ꯂꯥꯛꯄꯗꯣ꯫ ꯃꯥꯒꯤ ꯃꯁꯨ ꯊꯣꯏꯕꯤꯗꯨ ꯑꯁꯤ ꯂꯩꯕꯥꯛꯁꯤꯗ ꯂꯥꯛꯍꯟꯅꯤꯡꯗ꯭ꯔꯤ꯫ ꯃꯁꯨꯕꯨ ꯑꯁꯤꯕꯒꯤ ꯊꯋꯥꯏ ꯑꯣꯏꯅ ꯂꯩꯕꯗꯣ ꯄꯥꯝꯗ꯭ꯔꯤ꯫ ꯂꯩꯍꯟꯅꯤꯡꯂꯤ ꯇꯥꯏꯕꯪꯄꯥꯟꯗ ꯃꯥꯒꯤ ꯃꯁꯨ ꯊꯣꯏꯕꯤꯗꯨ ꯁꯥꯟꯅꯍꯟꯅꯤꯡꯉꯤ ꯆꯦꯟ ꯆꯣꯡꯗꯨꯅ꯫ ꯃꯁꯨꯡ ꯃꯃꯥꯟꯅꯕꯤ ꯀꯌꯥꯒ ꯑꯍꯤꯡꯕ ꯑꯆꯪꯕ ꯊꯋꯥꯏ ꯑꯣꯏꯅ ꯃꯄꯥ ꯃꯆꯥ ꯍꯔꯥꯎ ꯃꯣꯃꯣꯟ ꯅꯣꯛꯅ ꯍꯤꯡꯃꯤꯟꯅꯕꯗꯣ ꯌꯦꯡꯖꯅꯤꯡꯕꯅꯤ ꯑꯁꯤ ꯂꯩꯕꯥꯛꯁꯤꯗꯒꯤ꯫ ꯑꯗꯨꯕꯨ ꯄꯨꯝꯅꯃꯛ ꯇꯥꯏꯑꯣꯟꯅꯔꯦ꯫ ꯑꯁꯨꯛ ꯅꯧꯔꯤꯕꯤ ꯑꯩꯒꯤ ꯊꯣꯏꯗꯣ ꯀꯔꯤꯒꯤ ꯀꯣꯔꯧꯅꯨꯡ ꯉꯥꯍꯟꯕꯅꯣ ꯍꯥꯏꯅ ꯃꯄꯨ ꯃꯥꯕꯨ ꯊꯃꯣꯏꯅꯨꯡꯗ ꯋꯥꯔꯧꯖꯔꯤ꯫ ꯋꯥꯔꯧꯖꯕꯗ ꯃꯉꯥꯏꯔꯦ, ꯀꯔꯤꯗꯤ ꯎꯄꯥꯏ ꯂꯩ? ꯅꯣꯡꯗꯝꯕ ꯕꯤꯙꯤ ꯕꯤꯙꯥꯇꯥ ꯃꯥꯒꯤ ꯅꯣꯡꯗꯝꯈꯣꯜꯕꯨ ꯀꯅꯥꯅ ꯈꯪꯕ ꯉꯝꯒꯅꯤ? ꯀꯅꯥꯅ ꯎꯕ ꯉꯝꯒꯅꯤ? ꯑꯗꯨꯃꯛ ꯈꯥꯡꯕ ꯇꯥꯕꯅꯤ꯫ ꯁꯅꯥꯊꯣꯏꯗꯣ ꯃꯥꯒꯤ ꯕꯨꯕꯣꯛꯄꯨ ꯇꯉꯛ ꯇꯉꯛ ꯌꯦꯡꯖꯔꯤ, ꯑꯗꯨꯒ ꯇꯞꯅ ꯍꯥꯏꯔꯛꯏ, "ꯕꯨꯕꯣꯛ꯫" "ꯍꯥꯎꯅꯦ꯫" "ꯀꯔꯤ ꯈꯜꯂꯤꯅꯣ ꯇꯨꯃꯤꯟꯅ ꯂꯩꯔꯤꯗꯣ?" "ꯕꯨꯕꯣꯛꯀꯤ ꯊꯣꯏꯕꯤ, ꯕꯨꯕꯣꯛ ꯀꯔꯤꯁꯨ ꯈꯟꯗꯤꯌꯦ꯫ ꯏꯁꯨꯅ ꯕꯨꯕꯣꯛꯀꯤ ꯅꯥꯛꯇ ꯂꯥꯛꯄꯒꯤꯅꯦ ꯕꯨꯕꯣꯛ ꯍꯔꯥꯎꯔꯤꯅꯤ꯫" "ꯑꯣ, ꯑꯗꯣ ꯕꯨꯕꯣꯛ, ꯑꯩ ꯀꯩꯅꯣꯝꯃ ꯍꯪꯒꯦꯅꯦ꯫" "ꯀꯔꯤꯅꯣ ꯏꯁꯨꯅ ꯍꯪꯅꯤꯡꯂꯤꯕꯣ?" "ꯑꯗꯣ ꯅꯍꯥꯟ ꯕꯨꯕꯣꯛꯅꯅꯦ ꯑꯩꯒꯤ ꯃꯪꯗ ꯂꯥꯛꯑꯒ ꯐꯤ ꯄꯤꯌꯨ ꯍꯥꯏꯕꯗꯣ, ꯑꯗꯨꯒ ꯃꯤꯅ ꯐꯤ ꯄꯤꯒꯦ ꯇꯧꯔꯒ ꯕꯨꯕꯣꯛꯇꯤ ꯂꯩꯔꯝꯗ꯭ꯔꯤꯗꯣ, ꯑꯗꯨ ꯃꯥꯡꯈ꯭ꯔꯤꯗꯣ?" "ꯕꯨꯕꯣꯛꯀꯤ ꯊꯣꯏꯕꯤ, ꯏꯁꯨꯒꯤ ꯃꯪꯗꯅꯦ ꯕꯨꯕꯣꯛꯅ ꯐꯤ ꯅꯤꯕ ꯁꯥꯔꯒ ꯂꯥꯛꯄꯅꯦ꯫ ꯑꯩꯒꯤ ꯁꯅꯥꯊꯣꯏꯕꯤꯗꯣ, ꯅꯤꯡꯉꯥꯏ ꯆꯥꯎꯕꯤꯗꯣ, ꯀꯞꯆꯦꯠꯄꯤꯗꯣ, ꯃꯃꯥꯁꯨ ꯂꯩꯖꯗꯔꯦ, ꯃꯄꯥꯅꯁꯨ ꯍꯨꯟꯗꯣꯛꯄꯤꯔꯝꯂꯦ, ꯃꯕꯣꯛ ꯑꯩꯅꯁꯨ ꯍꯨꯟꯗꯣꯛꯄꯤꯔꯝꯂꯦ, ꯂꯝꯖꯥ ꯁꯔꯥ ꯑꯣꯏꯍꯧꯔꯦ꯫ ꯆꯥꯎꯔꯕ ꯌꯨꯝꯗꯨꯗ ꯑꯩꯒꯤ ꯊꯣꯏꯕꯤ ꯀꯅꯥꯒ ꯂꯩꯔꯤꯅꯣ ꯌꯦꯡꯒꯦ ꯈꯟꯅ ꯂꯥꯛꯄꯅꯤ꯫ ꯑꯗꯨꯗ ꯅꯪꯗꯤ ꯅꯪꯒꯤ ꯃꯥꯃꯣ ꯅꯤꯅꯦꯒ ꯄꯨꯟꯅ ꯂꯩꯃꯤꯟꯅꯔꯝꯕꯗꯣ, ꯑꯗꯨ ꯎꯕꯗ ꯕꯨꯕꯣꯛ ꯌꯥꯝ ꯍꯔꯥꯎꯏ, ꯏꯁꯨꯕꯨ ꯁꯦꯟꯅꯕꯤꯔꯝꯕꯗꯨꯗ꯫ ꯑꯗꯨꯗꯒꯤꯅꯦ ꯕꯨꯕꯣꯛꯁꯦ ꯏꯁꯨ ꯊꯣꯏꯕꯤ ꯇꯨꯝꯂꯤꯉꯩꯗ ꯆꯠꯍꯧꯔꯒꯦ ꯈꯟꯅ ꯑꯗꯨꯝ ꯆꯠꯂꯕ꯫ ꯕꯨꯕꯣꯛ, ꯑꯩꯗꯤꯅꯦ ꯕꯨꯕꯣꯛꯀꯤ ꯐꯤꯗꯣ ꯀꯥꯎꯗꯅꯅꯦ ꯄꯨꯔꯛꯇ꯭ꯔꯦꯕ꯫ ꯑꯗꯣ ꯑꯩꯅꯅꯦ ꯇꯥꯏꯕꯪ ꯄꯄꯥꯗꯅꯦ ꯕꯨꯕꯣꯛꯀꯤ ꯐꯤ ꯑꯃ ꯄꯤꯌꯨ ꯍꯥꯏꯕ꯫ ꯑꯗꯣ ꯇꯥꯏꯕꯪ ꯄꯄꯥꯅ ꯐꯤ ꯄꯤꯔꯨꯔꯅꯨ, ꯅꯪꯒꯤ ꯕꯨꯕꯣꯛꯇꯤ ꯐꯤ ꯌꯥꯝꯅ ꯂꯩꯕꯅꯤ ꯍꯥꯏꯔꯛꯏꯕ꯫ ꯑꯗꯣ ꯕꯨꯕꯣꯛ, ꯅꯪꯒꯤ ꯐꯤ ꯂꯩꯖꯕ꯭ꯔꯣ? ꯂꯩꯌꯦ, ꯂꯩꯌꯦ꯫ ꯑꯁꯤ ꯍꯥꯏꯗꯨꯅ ꯁꯅꯥꯊꯣꯏꯒꯤ ꯋꯥꯍꯪꯗꯨꯗ ꯃꯂꯌꯥ ꯑꯃꯗꯤ ꯃꯔꯦꯝ ꯏꯕꯦꯝꯃꯗꯣ ꯄꯨꯟꯅ ꯅꯣꯛꯂꯝꯃꯤ꯫ ꯑꯗꯨꯒ ꯃꯂꯌꯥꯅ ꯃꯆꯥꯕꯨ ꯌꯦꯡꯗꯨꯅ ꯍꯪꯂꯛꯏ, "ꯃꯃꯥꯒꯤ ꯁꯅꯥꯊꯣꯏꯕꯤ꯫" "ꯀꯔꯤ ꯍꯥꯏꯒꯦ ꯃꯃꯥ?" "ꯉꯥꯏꯈꯣ, ꯉꯥꯏꯈꯣ, ꯃꯃꯥ ꯋꯥ ꯍꯪꯒꯦ꯫" "ꯀꯔꯤ ꯋꯥꯅꯣ ꯃꯃꯥ?" "ꯅꯪꯅ ꯇꯥꯏꯕꯪ ꯄꯄꯥ ꯍꯥꯏꯔꯤꯕꯗꯨꯕꯨ ꯀꯅꯥꯅꯣ ꯏꯕꯦꯝꯃ?" "ꯑꯁ, ꯄꯪꯉꯤ ꯑꯩꯒꯤ ꯃꯃꯥꯁꯤꯗꯤ꯫ ꯇꯨ, ꯑꯁꯤꯗ ꯂꯩꯕꯗꯣ, ꯍꯅꯨꯕꯗꯣ, ꯃꯔꯥꯏꯕꯛꯇ ꯅꯨꯃꯤꯠ ꯊꯣꯛꯄꯗꯣ꯫" "ꯍꯩꯃꯥ, ꯏꯃꯥ ꯏꯕꯦꯝꯃ, ꯏꯃꯥ ꯏꯕꯦꯝꯃ, ꯍꯥꯏꯍꯩꯗꯦꯅꯦ ꯅꯪꯕꯣ꯫ ꯑꯁꯤ ꯑꯆꯪ ꯂꯦꯜꯂꯤ ꯄꯥꯜꯂꯤꯕ ꯖꯤꯕ ꯄꯨꯝꯅꯃꯛꯀꯤꯅꯦ ꯃꯄꯨꯅꯤ, ꯍꯥꯏꯍꯩꯗꯦꯅꯦ ꯅꯪꯕꯣ꯫ ꯄꯨꯝꯅꯃꯛꯀꯤ ꯃꯄꯨꯅꯤꯅꯦ ꯅꯪꯅ ꯇꯥꯏꯕꯪ ꯄꯄꯥ ꯍꯥꯏꯔꯤꯕꯗꯣ꯫" "ꯑꯗꯣ ꯑꯩ ꯈꯪꯉꯦꯕ ꯃꯃꯥ, ꯁꯤꯗꯕ ꯏꯙꯧꯅꯁꯨ ꯍꯥꯏꯌꯦꯕ ꯑꯗꯨꯃꯥꯏꯅ꯫ ꯑꯩꯅ ꯍꯥꯏꯕ, ꯑꯩꯗꯤ ꯇꯥꯏꯕꯪ ꯁꯦꯝꯕ ꯏꯄꯥ ꯏꯕꯨꯡꯉꯣ ꯀꯧꯕ ꯇꯜꯂꯤ, ꯇꯥꯏꯕꯪ ꯄꯄꯥ ꯀꯧꯒꯦ ꯍꯥꯏꯕ꯫ ꯑꯗꯨꯗꯅꯦ ꯇꯥꯏꯕꯪ ꯄꯄꯥꯅꯁꯨ ꯌꯥꯏ, ꯅꯪꯅ ꯀꯧꯅꯤꯡꯕ ꯀꯧ ꯍꯥꯏꯔꯤꯕ ꯇꯥꯏꯕꯪ ꯄꯄꯥꯅ꯫" ꯁꯅꯥꯊꯣꯏꯅ ꯃꯈꯨꯠꯑꯣ ꯃꯁꯥꯋꯣ ꯉꯥꯡꯉꯤꯕ ꯃꯌꯥꯝꯗꯣ ꯇꯥꯔꯒ ꯃꯃꯥꯒ ꯃꯕꯣꯛꯀꯗꯣ ꯁꯤꯗ ꯁꯤꯗ ꯅꯣꯛꯆꯔꯤ꯫ ꯑꯁꯨꯝꯅ ꯃꯇꯝ ꯈꯔ ꯍꯧꯈ꯭ꯔꯦ꯫ ꯊꯋꯥꯏ ꯃꯤꯔꯦꯜ ꯑꯍꯨꯝꯗꯣ ꯑꯁꯤ ꯂꯩꯕꯥꯛꯇꯨꯗ ꯅꯨꯡꯉꯥꯏꯅ ꯂꯦꯟꯈ꯭ꯔꯦ꯫ ꯇꯥꯏꯕꯪ ꯃꯤꯔꯝ ꯂꯦꯟꯗꯅ ꯀꯝꯗꯧꯔꯤ? ꯆꯤꯐ ꯏꯟꯖꯤꯅꯤꯌꯔ ꯏꯕꯣꯆꯧꯕꯗꯣ ꯃꯂꯌꯥ ꯑꯃꯗꯤ ꯃꯥꯒꯤ ꯅꯥꯏꯇꯣꯝ ꯄꯣꯛꯆꯕꯤ ꯃꯆꯥꯅꯨꯄꯤ ꯁꯅꯥꯊꯣꯏꯒ ꯁꯦꯠꯅ ꯈꯥꯏꯅꯕꯒꯤ ꯃꯩꯅ ꯃꯁꯥ ꯄꯨꯝꯕ ꯃꯔꯤ ꯊꯣꯛꯅ ꯆꯥꯛꯂꯤ꯫ ꯌꯦꯡꯂꯨ ꯌꯦꯡꯂꯨꯕ ꯃꯐꯝ ꯈꯨꯗꯤꯡ, ꯆꯪꯂꯨ ꯆꯪꯂꯨꯕ ꯃꯐꯝ ꯈꯨꯗꯤꯡ, ꯎꯔꯨ ꯎꯔꯨꯕ ꯃꯐꯝ ꯈꯨꯗꯤꯡ ꯏꯍꯥꯡꯗ ꯍꯥꯡꯉꯤ꯫ ꯄꯥꯛꯈ꯭ꯔꯕ ꯃꯥꯂꯦꯝ ꯇꯥꯏꯕꯪꯄꯥꯟꯁꯤꯗ ꯃꯥꯒꯤꯅꯤ ꯍꯥꯏꯕꯗ ꯀꯅꯥꯁꯨ ꯂꯩꯇ꯭ꯔꯤ, ꯃꯥꯒꯤ ꯇꯨꯡ ꯏꯟꯖꯔꯤꯕ ꯃꯃꯤꯗꯨ ꯅꯠꯇꯅ꯫ ꯍꯥꯏꯅꯕ ꯂꯩ, ꯎꯔꯛ ꯋꯥꯔꯛ, ꯎꯃꯪ ꯋꯥꯃꯪꯗ ꯂꯩꯕ ꯁꯥ ꯀꯩꯁꯤꯡ, ꯆꯤꯡꯌꯥ ꯇꯝꯌꯥꯗ ꯆꯥꯕ ꯁꯟꯕꯤ ꯁꯅꯥꯎꯁꯤꯡ, ꯑꯇꯤꯌꯥꯗ ꯀꯣꯏꯄꯥꯏ ꯄꯥꯏꯕ ꯎꯆꯦꯛ ꯋꯥꯌꯥꯁꯤꯡ ꯐꯥꯎꯕ ꯖꯨꯔꯥ ꯖꯨꯔꯥ ꯂꯝꯕꯥ ꯂꯝꯕꯥ ꯆꯥꯛꯇꯥꯃꯤꯟꯅꯩ꯫ ꯑꯗꯨꯕꯨ ꯖꯤꯕꯁꯤꯡꯒꯤ ꯃꯔꯛꯇ ꯑꯊꯣꯏꯕꯅꯤ ꯍꯥꯏꯅꯔꯤꯕ ꯏꯟꯖꯤꯅꯤꯌꯔ ꯏꯕꯣꯆꯧꯕꯒꯤꯗꯤ ꯀꯗꯥꯏ? ꯀꯗꯥꯏꯅꯣ ꯃꯥꯒꯤ ꯂꯝꯕꯥ? ꯀꯗꯥꯏꯅꯣ ꯃꯥꯒꯤ ꯖꯨꯔꯥ? ꯀꯗꯥꯏꯅꯣ ꯃꯥꯒꯤ ꯄꯨꯟꯁꯤ ꯈꯣꯡꯂꯣꯏ?" ꯃꯄꯤ ꯀꯥꯏꯅꯔꯕ ꯁꯔꯥꯎꯅ ꯃꯥꯏꯀꯩ ꯁꯂꯥꯏ ꯈꯪꯗ ꯍꯃꯥ ꯍꯃꯥ ꯈꯣꯡꯕꯒꯨꯝ ꯈꯣꯡꯂꯤ꯫ ꯃꯥꯁꯨ ꯉꯁꯤꯗꯤ ꯃꯇꯝ ꯑꯃꯒꯤ ꯃꯥꯒꯤ ꯈꯣꯡꯂꯣꯏꯁꯤꯡꯕꯨ ꯀꯧꯗꯨꯅ, "ꯃꯂꯌꯥ, ꯃꯥꯂꯤ, ꯃꯥꯂꯤꯅꯤ, ꯄꯄꯥꯒꯤ ꯊꯣꯏ, ꯄꯄꯥꯒꯤ ꯊꯣꯏꯕꯤ, ꯄꯄꯥꯒꯤ ꯁꯅꯥꯊꯣꯏꯕꯤ", ꯑꯁꯨꯝ ꯀꯧꯅ ꯀꯞꯂꯤ꯫ ꯑꯉꯛꯄꯅꯤ ꯃꯤꯑꯣꯏꯕꯒꯤ ꯄꯨꯟꯁꯤ꯫ ꯑꯁꯤꯔ ꯄꯨꯟꯁꯤ ꯍꯥꯏꯕꯗꯣ? ꯑꯁꯤꯔ ꯅꯨꯡꯁꯤꯕ ꯍꯥꯏꯕꯗꯣ? ꯃꯁꯤꯔ ꯁꯦꯠꯅ ꯈꯥꯏꯅ ꯍꯥꯏꯕꯗꯣ? ꯑꯉꯛꯄꯅꯤ ꯅꯪꯒꯤ ꯊꯧꯁꯤꯜ, ꯑꯉꯛꯄꯅꯤ ꯅꯪꯒꯤ ꯊꯧꯔꯥꯡ, ꯑꯉꯛꯄꯅꯤ ꯅꯪꯒꯤ ꯂꯤꯂꯥ, ꯑꯉꯛꯄꯅꯤ ꯅꯪꯒꯤ ꯀꯨꯝꯍꯩ꯫ ꯃꯁꯤꯕꯨ ꯀꯧꯕ꯭ꯔꯥ ꯃꯤꯑꯣꯏꯕ ꯃꯄꯣꯛ? ꯅꯪꯒꯤ ꯀꯔꯤ ꯆꯥꯡꯌꯦꯡꯅꯣ? ꯀꯔꯤꯕꯨꯅꯣ ꯅꯪꯅ ꯄꯥꯝꯂꯤꯕ ꯃꯤꯑꯣꯏꯕ ꯑꯩꯈꯣꯏꯗꯒꯤ? ꯃꯤꯀꯞ ꯃꯤꯔꯥꯎ ꯈꯣꯜꯗꯨꯔꯥ? ꯍꯔꯥꯎ ꯃꯃꯣꯟ ꯃꯤꯅꯣꯛꯇꯨꯔꯥ? ꯁꯦꯠꯅ ꯈꯥꯏꯅꯕꯗꯨꯔꯥ? ꯃꯄꯥ ꯀꯥꯏꯅꯕꯗꯨꯔꯥ? ꯃꯄꯤ ꯀꯥꯏꯅꯕꯗꯨꯔꯥ? ꯅꯪꯅ ꯌꯦꯡꯅꯤꯡꯂꯤꯕ, ꯅꯪꯅ ꯎꯅꯤꯡꯂꯤꯕ ꯑꯩꯈꯣꯏꯗꯒꯤ ꯁꯦꯠꯅ ꯈꯥꯏꯅꯕꯒꯤ ꯃꯩꯆꯥꯛꯅ ꯆꯥꯛꯂꯕ ꯃꯍꯥꯛꯇꯣ ꯏꯍꯥꯡ ꯍꯥꯡꯂꯤ ꯃꯐꯝ ꯈꯨꯗꯤꯡ꯫ ꯍꯥꯝꯆꯠ ꯍꯝꯒꯣꯏꯅꯔꯦ ꯃꯁꯥ ꯄꯨꯝꯕ꯫ ꯂꯣꯏꯈ꯭ꯔꯦ ꯃꯥꯒꯤꯗꯤ ꯌꯦꯅꯤꯡꯊꯥ꯫ ꯑꯃꯨꯛ ꯍꯟꯅ ꯌꯦꯅꯤꯡꯍꯨꯜꯂꯔꯣꯏ ꯄꯨꯟꯁꯤꯗꯣ꯫ ꯅꯥꯀꯦꯟꯗ ꯀꯧꯕꯤ ꯃꯍꯥꯛꯅ ꯂꯥꯡꯒꯣꯏ ꯆꯟꯈ꯭ꯔꯦ ꯃꯍꯥꯛꯀꯤ ꯃꯥꯏꯀꯩ ꯈꯨꯗꯤꯡ꯫ ꯑꯃꯨꯛ ꯍꯟꯅ ꯑꯅꯧꯕ ꯃꯌꯣꯜ ꯆꯣꯡꯂꯔꯣꯏ꯫ ꯕꯁꯟꯇ ꯔꯤꯇꯨꯅ ꯅꯥꯊꯩꯕꯤꯔꯦ꯫ ꯉꯥꯎꯔꯦ ꯃꯍꯥꯛ, ꯉꯥꯎꯔꯦ꯫ ꯑꯉꯥꯎꯕꯗꯒꯤ ꯍꯦꯟꯅ ꯉꯥꯎꯔꯦ꯫ ꯁꯣꯜꯂꯤ ꯃꯆꯤꯟꯗꯁꯨ ꯂꯦꯞꯇꯅ, "ꯃꯂꯌꯥ, ꯊꯣꯏꯕꯤ꯫" ꯆꯪ ꯆꯪꯗꯨꯅꯁꯨ ꯊꯤꯔꯤ ꯃꯐꯝ ꯈꯨꯗꯤꯡ꯫ "ꯑꯩꯒꯤ ꯃꯂꯌꯥ, ꯑꯩꯒꯤ ꯁꯅꯥꯊꯣꯏꯕꯤ", ꯌꯦꯡꯍꯩꯗ꯭ꯔꯦ ꯃꯇꯧꯗꯣ꯫ ꯋꯥꯡꯂꯕ ꯂꯣꯏꯕꯤ ꯆꯤꯡꯖꯥꯎꯗꯣ ꯃꯅꯤꯡ ꯇꯝꯅ ꯈꯦꯛꯅ ꯂꯥꯎꯅ ꯆꯥꯛꯂꯤꯕ ꯆꯤꯡꯖꯥꯎ ꯈꯣꯟꯕ ꯂꯥꯃꯩꯋꯣ꯫ ꯂꯥꯃꯩ ꯅꯪꯒꯤ ꯃꯩꯁꯥꯗꯤ ꯑꯍꯤꯡ ꯇꯥꯡꯂꯧ ꯂꯩꯅꯥ ꯊꯦꯡ ꯅꯣꯡꯃꯗꯣꯟ ꯂꯤꯛꯂꯥ ꯃꯥꯅ ꯇꯥꯔꯒ ꯈꯥꯝꯕꯤ ꯅꯪꯒꯤ ꯃꯩꯁꯥ꯫ ꯅꯪꯒꯤ ꯊꯥꯕꯜꯗ ꯉꯥꯎꯖꯕꯤ ꯊꯥꯕꯜ ꯂꯩꯅ ꯑꯌꯨꯛ ꯅꯨꯡꯊꯤꯜ ꯆꯨꯞꯄ ꯎꯖꯕ ꯐꯪꯗ꯭ꯔꯕ ꯊꯥꯕꯜ ꯃꯥꯒꯤ ꯃꯉꯥꯜꯗꯣ ꯋꯥꯅ ꯆꯥꯛꯅ ꯈꯥꯡꯖꯕ ꯂꯩꯔꯥꯡꯒꯤ ꯂꯩꯅꯥꯗꯤ ꯏꯈꯨꯏ ꯈꯨꯏ꯫ ꯂꯩꯈꯣꯛ ꯃꯥꯁꯨ ꯏꯔꯣꯏ ꯂꯣꯏ ꯋꯥꯅ ꯆꯥꯛꯅ ꯈꯥꯡꯖꯔꯤꯕꯤꯅꯤ꯫ ꯃꯇꯝ ꯀꯧꯕꯤ ꯂꯥꯏꯔꯦꯝꯕꯤꯅ ꯂꯦꯞꯄ ꯂꯩꯇꯅ ꯑꯁꯨꯝ ꯆꯠꯈꯤꯕꯅ ꯀꯣꯔꯧꯁꯨ ꯅꯔꯥꯜ ꯋꯥꯏꯔꯛꯂꯦ꯫ ꯂꯣꯏꯕꯤ ꯆꯤꯡꯌꯥ ꯇꯝꯈ꯭ꯔꯦ, ꯁꯤꯟꯅꯔꯝꯂꯦ ꯑꯉꯟꯕ ꯃꯍꯥꯛꯅ ꯑꯃꯝꯕ ꯀꯧꯕ ꯃꯐꯝꯗ꯫ ꯑꯍꯤꯡ ꯏꯆꯤꯛ ꯈꯨꯜꯂꯛꯂꯤ, ꯇꯞꯅ ꯃꯦꯡꯅ ꯊꯣꯡꯂꯛꯂꯤ ꯊꯥꯖ ꯀꯧꯕꯤ ꯃꯍꯥꯛꯇꯣ꯫ ꯊꯥꯖ ꯃꯥꯒꯤ ꯃꯉꯥꯜꯅ ꯎꯔꯛ ꯋꯥꯔꯛ ꯅꯥꯔꯛ ꯃꯣꯡꯁꯣꯡ ꯐꯥꯎꯖꯤꯜꯂꯛꯇꯨꯅ ꯃꯥꯡꯍꯟꯈ꯭ꯔꯦ ꯑꯃꯝꯕ ꯀꯧꯕ ꯃꯍꯥꯛꯇꯣ꯫ ꯄꯨꯡꯉꯥꯟ ꯉꯥꯜꯂꯛꯂꯦ ꯃꯥꯂꯦꯝ ꯄ꯭ꯔꯤꯊꯤꯕꯤꯁꯦ ꯊꯥꯖ ꯃꯥꯒꯤ ꯃꯉꯥꯜꯅ꯫ ꯃꯉꯥꯜ ꯃꯥꯕꯨ ꯎꯖꯕꯗ ꯍꯔꯥꯎ ꯃꯣꯃꯣꯟ ꯇꯝꯂꯛꯏ, ꯇꯦꯛꯈꯠꯂꯛꯏ ꯈꯨꯏꯊꯔꯨꯔꯕ ꯂꯩꯔꯥꯡ ꯃꯥꯒꯤ ꯂꯩꯅꯝꯗꯣ꯫ ꯑꯗꯨꯕꯨ ꯏꯟꯖꯤꯅꯤꯌꯔ ꯏꯕꯣꯆꯧꯕꯒꯤ ꯃꯐꯝꯗꯗꯤ ꯑꯍꯤꯡ ꯂꯩꯅꯥ ꯊꯦꯡ ꯅꯣꯡꯗꯣꯟ ꯂꯤꯛꯂꯥ ꯃꯥꯅ ꯇꯥꯔꯛꯂꯒ ꯍꯦꯟꯅ ꯈꯝꯕꯤ ꯃꯩꯍꯧꯔꯤ꯫ ꯏꯪꯂꯕ ꯃꯥꯒꯤ ꯏꯔꯤꯛꯅ ꯇꯨꯞ ꯇꯨꯞ ꯇꯥꯔꯛꯂꯕꯗ ꯍꯦꯟꯅ ꯃꯩꯆꯥꯛ ꯍꯥꯞꯂꯔꯤ꯫ ꯃꯦꯡꯂꯕ ꯊꯥꯖ ꯃꯥꯒꯤ ꯃꯉꯥꯜꯕꯨ ꯎꯕꯗ ꯍꯦꯟꯅ ꯃꯩꯁꯥ ꯂꯥꯡꯂꯔꯤ꯫ ꯃꯉꯥꯜꯗꯕꯨ ꯉꯥꯎꯖꯕꯤ ꯊꯥꯕꯂꯩ ꯃꯥꯒꯤ ꯏꯪꯅ ꯅꯨꯡꯁꯤꯔꯕꯤ ꯂꯩꯅꯝꯗꯣ ꯇꯥꯔꯨꯔꯒꯦ꯫ ꯑꯁꯨꯝꯅ ꯋꯥꯅ ꯆꯥꯛꯅ ꯈꯥꯡꯂꯤ ꯅꯨꯄꯥ ꯑꯣꯏꯕ ꯃꯥꯒꯤ ꯊꯃꯣꯏꯗꯣ꯫ ꯀꯔꯤꯒꯤ ꯑꯗꯨꯛ ꯋꯥꯅ ꯈꯥꯡꯕꯅꯣ ꯅꯨꯄꯥ ꯑꯣꯏꯕ ꯅꯍꯥꯛꯄꯨ? ꯁꯤꯡꯉꯦꯜ ꯂꯩꯔꯥꯡꯒ ꯄꯥꯡꯈꯛ ꯑꯣꯏꯕꯤ ꯅꯪꯒꯤ ꯊꯃꯣꯏꯒꯤ ꯃꯕꯦꯝꯃ ꯃꯂꯌꯥ ꯀꯧꯕꯤ ꯑꯣꯠꯂꯕ꯭ꯔꯥ ꯅꯪꯕꯨ ꯉꯁꯤꯗꯤ ꯑꯃꯨꯛ? ꯄꯤꯈꯝꯅꯈ꯭ꯔꯕꯤ ꯃꯍꯥꯛꯅ꯫ ꯈꯪꯉꯨ, ꯅꯪꯁꯨ ꯌꯥꯏ, ꯈꯪꯕ ꯌꯥꯏ ꯃꯩꯆꯥꯛꯇꯣ꯫ ꯈꯪꯂꯝꯕꯅꯤ ꯃꯩꯆꯥꯛꯇꯣ ꯃꯥꯁꯨ ꯅꯪꯒꯤꯗꯃꯛ꯫ ꯅꯨꯄꯥ ꯅꯪꯅ ꯑꯗꯨꯛ ꯋꯥꯅ ꯈꯥꯡꯕ ꯃꯩꯆꯥꯛꯇꯣ ꯀꯔꯝ ꯈꯪꯂꯝꯒꯅꯤ ꯅꯨꯄꯤ ꯑꯣꯏꯕꯤ ꯃꯍꯥꯛꯅꯗꯤ? ꯑꯁꯨꯝꯅ ꯋꯥꯅ ꯆꯥꯛꯅ ꯈꯥꯡꯂꯤ ꯊꯦꯝꯖꯤꯟꯕꯤꯅꯕ ꯂꯩꯇꯅ꯫ ꯀꯩꯗꯅꯣ ꯅꯪꯅ ꯂꯩꯒꯗꯕ? ꯀꯅꯥꯒꯅꯣ ꯅꯪꯒ ꯆꯠꯀꯗꯕ ꯁꯥꯡꯂꯕ ꯄꯨꯟꯁꯤ ꯂꯝꯕꯤꯗꯣ? ꯅꯗꯣꯝ ꯆꯠꯄ ꯉꯝꯒꯗꯧꯔꯤꯕ꯭ꯔꯥ? ꯅꯨꯃꯤꯠꯇꯨ ꯁꯖꯤꯕꯨꯒꯤ ꯅꯣꯡꯃ ꯄꯥꯟꯕ ꯃꯩꯇꯩ ꯏꯐꯨꯔꯨꯞ ꯏꯔꯩꯆꯥꯁꯤꯡꯒꯤ ꯙꯔꯃꯒꯤ ꯑꯣꯏꯕ ꯑꯃꯠꯇ ꯉꯥꯏꯔꯕ ꯆꯩꯔꯥꯎꯕꯅꯤ꯫ ꯃꯊꯦꯜ ꯂꯨꯀꯣꯏꯒꯤ ꯑꯣꯏꯕ ꯁꯖꯤꯕꯨ ꯆꯩꯔꯥꯎꯕ ꯀꯨꯝꯍꯩꯅꯤ꯫ ꯈꯨꯟ ꯈꯨꯟ ꯈꯨꯗꯤꯡ, ꯂꯩꯀꯥꯏ ꯂꯩꯀꯥꯏ ꯈꯨꯗꯤꯡ, ꯌꯨꯝ ꯌꯨꯝ ꯈꯨꯗꯤꯡ ꯃꯊꯦꯜ ꯂꯨꯀꯣꯏ ꯀꯌꯥ ꯂꯥꯡꯗꯨꯅ ꯆꯩꯔꯥꯎꯕ ꯀꯧꯕ ꯀꯨꯝꯍꯩ ꯃꯥꯕꯨ ꯇꯔꯥꯝꯅ ꯑꯣꯛꯂꯤ꯫ ꯍꯩꯔꯥꯡ ꯂꯩꯔꯥꯡ ꯀꯌꯥꯁꯨ ꯍꯔꯥꯎ ꯃꯊꯣꯏ ꯀꯥꯖꯔꯤ꯫ ꯉꯁꯤ ꯀꯧꯕ ꯅꯣꯡꯁꯤꯗ ꯆꯪꯖꯔꯅꯤ ꯃꯄꯨ ꯃꯥꯒꯤ ꯈꯨꯌꯥꯈꯥꯗ꯫ ꯍꯩꯀꯠ ꯂꯩꯀꯠ ꯇꯝꯕꯤꯔꯅꯤ꯫ ꯁꯤꯗꯕꯨ ꯂꯥꯏꯅꯤꯡꯊꯧ ꯃꯥꯒꯤ ꯁꯅꯥ ꯁꯪꯒꯥꯏꯗ ꯈꯟꯅ ꯅꯣꯛꯆꯔꯤ, ꯃꯥꯏꯊꯣꯡ ꯃꯀꯥ ꯂꯥꯝꯖꯔꯤ꯫ ꯁꯤꯡꯉꯦꯜ ꯂꯩꯔꯥꯡ ꯑꯣꯏꯕꯤꯗꯣ ꯇꯥꯎꯖꯤꯡ ꯍꯩꯔꯥꯡ ꯑꯣꯏꯔꯕꯁꯨ꯫ ꯏꯕꯣꯆꯧꯕꯗꯣ ꯃꯥꯡꯒꯣꯜꯗꯥꯔꯤꯗ ꯃꯈꯣꯡ ꯌꯥꯟꯊꯗꯨꯅ ꯍꯥꯡꯂꯕ ꯑꯇꯤꯌꯥ ꯃꯥꯕꯨ ꯌꯦꯡꯗꯨꯅ ꯇꯨꯃꯤꯟ ꯐꯝꯂꯤ꯫ ꯋꯥ ꯉꯥꯡꯗ꯭ꯔꯕꯁꯨ ꯊꯃꯣꯏꯅꯨꯡꯗꯗꯤ ꯀꯧꯖꯔꯤ꯫ ꯃꯥꯒꯤ ꯄꯨꯟꯁꯤꯅ ꯍꯤꯡꯂꯤ ꯃꯈꯩꯗꯤ ꯀꯥꯎꯒꯦ ꯉꯝꯂꯔꯣꯏꯗꯕ ꯃꯇꯝ ꯑꯃꯒꯤ ꯃꯥꯒꯤ ꯄꯨꯟꯁꯤꯒꯤ ꯈꯣꯡꯂꯣꯏ ꯑꯅꯤꯗꯣ꯫ ꯑꯁꯨꯝꯅ ꯍꯥꯡꯂꯕ ꯑꯇꯤꯌꯥꯕꯨ ꯌꯦꯡꯗꯨꯅ ꯂꯩꯔꯤꯉꯩ, ꯐꯖꯔꯕ ꯂꯩ ꯆꯔꯣꯡ ꯑꯃ ꯄꯥꯏꯗꯨꯅ ꯇꯐꯤꯡ ꯇꯐꯤꯡ ꯆꯦꯟꯁꯤꯜꯂꯛꯏ ꯑꯇꯣꯟꯗꯣ꯫ ꯑꯗꯨꯒ ꯍꯥꯡꯂꯕ ꯑꯇꯤꯌꯥꯕꯨ ꯌꯦꯡꯗꯨꯅ ꯂꯩꯔꯤꯕ ꯃꯥꯒꯤ ꯃꯥꯃꯣ ꯏꯕꯣꯆꯧꯕꯕꯨ ꯇꯞꯅ ꯀꯧꯖꯔꯛꯏ꯫ "ꯃꯥꯝꯆꯥ!" ꯃꯪꯗꯨꯅ ꯂꯩꯔꯝꯕ ꯏꯕꯣꯆꯧꯕꯗꯣ ꯑꯇꯣꯟꯅ ꯀꯧꯔꯛꯄꯗꯨꯗ ꯏꯄꯥ ꯄꯥꯈꯠꯅ ꯈꯨꯝꯂꯛꯏ꯫ "ꯍꯥ? ꯀꯔꯤ? ꯀꯔꯤ ꯍꯥꯏꯒꯦ ꯅꯪꯕꯣ?" ꯑꯇꯣꯟ ꯃꯈꯨꯠꯇ ꯄꯥꯏꯔꯤꯕ ꯂꯩꯗꯣ ꯊꯥꯡꯒꯠꯇꯨꯅ ꯍꯥꯏꯔꯛꯏ, "ꯇꯨ, ꯌꯦꯡꯉꯣ꯫" "ꯀꯔꯤꯅꯣ ꯑꯗꯨꯕꯣ?" "ꯂꯩꯅꯦ, ꯂꯩ꯫" "ꯀꯗꯥꯏꯗꯒꯤ?" "ꯑꯗꯨꯕꯨꯔꯣ, ꯂꯥꯏꯁꯪ ꯃꯌꯥꯗꯒꯤꯅꯤ꯫" "ꯀꯔꯤ ꯇꯧꯅꯗꯣꯏꯅꯣ ꯂꯩꯗꯨꯕꯣ?" "ꯑꯗꯨꯕꯨꯔꯣ, ꯉꯁꯤꯁꯦ ꯆꯩꯔꯥꯎꯕ ꯅꯨꯃꯤꯠꯅꯦ ꯍꯥꯏꯌꯦ꯫ ꯑꯗꯨꯅꯅꯦ, ꯍꯣꯔꯦꯟ ꯁꯤꯒꯤ ꯂꯩꯁꯦ ꯌꯨꯝꯒꯤ ꯀꯥ ꯃꯅꯨꯡꯗ ꯂꯩꯕ ꯂꯥꯏꯗꯣ ꯑꯗꯨꯗ ꯀꯠꯀꯅꯤ ꯍꯥꯏꯕ꯫ ꯑꯗꯨꯒꯤꯅꯦ, ꯃꯃꯥꯅ ꯍꯦꯛꯂꯛꯏꯅꯦ꯫ ꯂꯥꯏꯗ ꯀꯠꯇꯣꯏꯅꯦ ꯍꯣꯔꯦꯟ꯫" ꯏꯕꯣꯆꯧꯕꯅ ꯇꯞꯅ ꯍꯥꯏꯔꯛꯂꯝꯃꯤ, "ꯍꯣꯏ, ꯍꯣꯏ, ꯀꯠꯂꯣ, ꯀꯠꯂꯣ꯫" ꯑꯇꯣꯟꯅ, "ꯑꯗꯣ ꯃꯥꯝꯆꯧ꯫" ꯏꯕꯣꯆꯧꯕꯅ, "ꯀꯔꯤꯅꯣ ꯍꯥꯏꯌꯨꯅꯦ?" "ꯁꯤꯒꯤ ꯂꯩꯁꯦ ꯀꯅꯥꯅ ꯊꯥꯔꯝꯕꯅꯣ ꯈꯪꯖꯔꯕ꯭ꯔꯣ?" ꯃꯥꯝꯆꯧꯗꯤ, "ꯈꯪꯗꯦꯅꯦ ꯑꯇꯣꯟ, ꯅꯪ ꯈꯪꯕ꯭ꯔꯣ ꯀꯅꯥꯅ ꯊꯥꯔꯝꯕꯅꯣ ꯂꯩꯗꯨꯕꯣ?" "ꯑꯁ, ꯇꯜꯂꯤ ꯃꯥꯝꯆꯧ, ꯅꯪ ꯑꯃꯨꯛ ꯀꯞꯂꯛꯀꯅꯤ꯫" "ꯀꯞꯄꯣꯏꯌꯦ ꯃꯥꯝꯆꯧ, ꯀꯞꯄꯣꯏꯌꯦ꯫ ꯍꯥꯏꯌꯨ, ꯀꯅꯥꯅ ꯊꯥꯔꯝꯃꯤꯕꯅꯣ?" "ꯑꯗꯨꯕꯨꯔꯣ, ꯆꯤꯆꯦ, ꯑꯁ, ꯅꯨꯡꯁꯤꯗ, ꯍꯥꯏꯔꯔꯣꯏ꯫ ꯑꯩ ꯆꯪꯉꯒꯦ ꯃꯥꯝꯆꯧ, ꯂꯩꯁꯤ ꯊꯝꯃꯨꯔꯒꯦ, ꯍꯣꯔꯦꯟ ꯂꯥꯏ ꯀꯠꯅꯕ꯫" ꯏꯃꯨꯡꯗ ꯆꯦꯟꯁꯤꯟꯈꯤꯒꯦ ꯇꯧꯏ ꯑꯇꯣꯟꯗꯣ, ꯑꯗꯨꯕꯨ ꯑꯇꯣꯟꯒꯤ ꯃꯈꯨꯠꯇꯣ ꯏꯕꯣꯆꯧꯕꯅ ꯇꯥꯞ ꯐꯥꯈ꯭ꯔꯦ꯫ ꯑꯗꯨꯒ ꯑꯇꯣꯟꯒꯤ ꯃꯈꯨꯠꯇꯒꯤ ꯂꯩꯗꯨ ꯇꯥꯞ ꯂꯧꯔꯒ ꯌꯥꯝ ꯁꯥꯎꯅ ꯍꯥꯏꯔꯤ, "ꯍꯥꯏꯌꯨ, ꯂꯩꯁꯤ ꯀꯅꯥꯅ ꯊꯥꯔꯝꯕꯅꯣ ꯍꯥꯏꯌꯨ꯫ ꯑꯇꯣꯟ, ꯂꯩꯁꯤ ꯀꯅꯥꯅ ꯊꯥꯔꯝꯃꯤ? ꯃꯥꯝꯆꯧꯗ ꯍꯥꯏꯌꯨ꯫ ꯍꯥꯏꯌꯨ, ꯀꯅꯥꯅ ꯊꯥꯔꯝꯕꯒꯦ? ꯅꯣꯏꯅ ꯑꯩꯕꯨ ꯑꯁꯨꯛ ꯌꯥꯝ ꯋꯥꯍꯜꯂꯤꯕ ꯀꯔꯤꯒꯤꯅꯣ? ꯑꯩꯕꯨ ꯂꯥꯡꯇꯛꯅꯍꯟꯒꯅꯨ꯫ ꯑꯩꯕꯨ ꯄꯣꯊꯥꯍꯜꯂꯣ ꯑꯇꯣꯟ, ꯃꯥꯝꯆꯧꯕꯨ ꯄꯣꯊꯥꯍꯜꯂꯣ꯫ ꯃꯥꯝꯆꯧ ꯋꯥꯔꯦ ꯑꯇꯣꯟ, ꯃꯥꯝꯆꯧ ꯌꯥꯝ ꯋꯥꯔꯦ꯫" ꯑꯁꯤ ꯍꯥꯏꯗꯨꯅ ꯏꯕꯣꯆꯧꯕꯗꯣ ꯑꯇꯣꯟꯕꯨ ꯆꯦꯠꯅ ꯀꯣꯟꯗꯨꯅ ꯀꯞꯂꯤ꯫ ꯃꯤꯀꯨꯞ ꯑꯃꯠꯇ ꯄꯣꯊꯥꯕ ꯐꯪꯗ꯭ꯔꯕ ꯏꯕꯣꯆꯧꯕꯅꯤ꯫ ꯃꯤꯀꯨꯞꯁꯤꯅꯁꯨ ꯑꯃꯨꯛꯀ ꯍꯦꯟꯅ ꯄꯣꯊꯥꯂꯣꯏꯗꯧꯔꯤ꯫ ꯃꯥꯅ, ꯀꯅꯥꯅ? ꯂꯩꯗꯨꯅ, ꯁꯤꯡꯉꯦꯜ ꯂꯩꯔꯥꯡꯗꯨꯅ ꯑꯩꯒꯤ ꯑꯋꯥꯕꯗ ꯃꯇꯦꯡ ꯑꯣꯏꯔꯔꯤꯕ꯫ ꯂꯩꯔꯥꯡ, ꯅꯪꯕꯨ ꯀꯅꯥꯅꯣ? ꯍꯥꯞꯂꯔꯤ ꯅꯪꯅ ꯉꯁꯤꯗꯤ ꯑꯃꯨꯛ ꯆꯥꯛꯂꯤꯕ ꯃꯩꯆꯥꯛꯁꯤꯒꯤ ꯃꯊꯛꯇ ꯑꯅꯧꯕ ꯃꯩꯆꯥꯛ ꯑꯃꯃꯨꯛ꯫ ꯏꯪꯍꯟꯕꯤꯌꯨꯒꯕ ꯀꯅꯥꯅꯣ ꯑꯃꯅ ꯑꯩꯕꯨ꯫ ꯄꯣꯊꯥꯍꯟꯕꯤꯌꯨꯕ ꯃꯤꯀꯨꯞ ꯑꯃꯠꯇ ꯑꯣꯏꯔꯕꯁꯨ ꯑꯩꯒꯤ ꯊꯃꯣꯏꯕꯨ꯫ ꯋꯥꯔꯦ, ꯑꯩ ꯋꯥꯔꯦ꯫ ꯈꯥꯡꯐꯝ ꯈꯪꯗꯅ ꯋꯥꯔꯦ꯫ ꯈꯥꯡꯕ ꯉꯝꯗ꯭ꯔꯦ ꯃꯩꯆꯥꯛꯁꯦ꯫ ꯄꯄꯥꯒꯤ ꯊꯣꯏꯕꯤ, ꯄꯄꯥ ꯌꯥꯝ ꯋꯥꯔꯦ꯫ ꯄꯄꯥ ꯌꯥꯝ ꯋꯥꯔꯦ ꯊꯣꯏꯕꯤ꯫ ꯄꯄꯥꯕꯨꯁꯨ ꯂꯧꯔꯨ ꯂꯥꯛꯑꯣ꯫ ꯅꯃꯥ ꯅꯆꯥꯒꯤ ꯅꯨꯡꯁꯤꯔꯕ ꯃꯥꯏꯊꯣꯡꯗꯣ ꯌꯦꯡꯂꯒ ꯃꯤꯀꯨꯞ ꯑꯃꯠꯇ ꯄꯣꯊꯥꯖꯒꯦ꯫ ꯊꯣꯏꯕꯤ, ꯄꯄꯥꯕꯨ ꯂꯧꯔꯨ ꯂꯥꯛꯑꯣ꯫ ꯑꯁꯨꯝꯅ ꯏꯕꯣꯆꯧꯕ ꯑꯇꯣꯟꯕꯨ ꯀꯣꯟꯅ ꯀꯣꯟꯅ ꯀꯞꯅ ꯀꯞꯅ ꯃꯆꯤꯟꯗꯁꯨ ꯃꯨꯔꯨꯝ ꯃꯨꯔꯨꯝ ꯁꯣꯟꯖꯩ꯫ ꯃꯃꯥꯕꯨ ꯃꯆꯥꯕꯨ ꯀꯧ ꯀꯧꯗꯨꯅ ꯇꯨꯃꯤꯟꯅ ꯊꯃꯣꯏꯅꯨꯡꯗ꯫ ꯀꯅꯥꯅꯕꯨ ꯈꯥꯡꯕ ꯉꯝꯒꯅꯤ ꯃꯩꯆꯥꯛꯇꯣ? ꯐꯅ ꯀꯟꯕ ꯅꯨꯄꯥꯒꯤ ꯊꯃꯣꯏ ꯑꯣꯏꯔꯕꯁꯨ ꯃꯥꯒꯤ ꯃꯤꯠꯃꯥꯡꯗꯅꯤ ꯊꯣꯛꯈꯤꯕ ꯊꯧꯗꯣꯛꯇꯣ꯫ ꯃꯥꯒꯤ ꯅꯥꯏꯇꯣꯝ ꯄꯣꯛꯆꯕꯤ, ꯆꯍꯤ 12 ꯈꯛꯇ ꯉꯥꯏꯖꯔꯤꯕꯤ ꯃꯥꯒꯤ ꯃꯆꯥ ꯊꯣꯏꯕꯤꯒꯤ ꯂꯥꯏꯕꯛ ꯊꯤꯕ ꯊꯧꯗꯣꯛꯇꯣ꯫ ꯅꯨꯡꯁꯤꯔꯕꯤ, ꯊꯣꯠ ꯅꯧꯖꯔꯤꯕꯤ, ꯄꯥꯝꯃꯨꯖꯕꯤ ꯃꯆꯥꯒꯤ ꯍꯛꯆꯥꯡꯗꯣ ꯄꯨꯝꯆꯥꯏ ꯆꯥꯏꯈꯤꯕꯅꯤ ꯁꯣꯔꯣꯛꯇꯨꯒꯤ ꯃꯇꯥꯏ ꯑꯣꯏꯔꯞꯅ꯫ ꯎꯐꯨꯜꯂꯛꯇꯨꯗ ꯃꯥꯒꯤ ꯃꯤꯠꯃꯥꯡꯗ ꯊꯣꯛꯈꯤꯕꯅꯤ ꯇꯝꯊꯤꯔꯕ ꯃꯆꯥꯒꯤ ꯊꯧꯗꯣꯛꯇꯣ꯫ ꯀꯔꯝꯅꯕꯨ ꯈꯥꯡꯒꯅꯤ ꯅꯤꯡꯁꯤꯡ ꯅꯤꯡꯁꯤꯡꯂꯨꯔꯒ ꯊꯧꯗꯣꯛꯇꯣ? ꯅꯪꯁꯨ ꯑꯩꯁꯨ ꯈꯥꯡꯉꯝꯂꯣꯏ꯫ ꯑꯇꯣꯟꯗꯣ ꯑꯉꯥꯡ ꯑꯣꯏꯖꯔꯕꯁꯨ ꯅꯨꯡꯉꯥꯏꯇ꯭ꯔꯦ, ꯀꯞꯁꯨ ꯀꯞꯅꯤꯡꯂꯦ꯫ ꯏꯕꯣꯆꯧꯕꯕꯨ ꯎꯔꯒ ꯀꯤꯖꯕꯅꯁꯨ ꯂꯣꯏꯔꯦ꯫ ꯀꯤꯅ ꯀꯤꯅ ꯃꯈꯨꯠ ꯃꯆꯥꯗꯨꯅ ꯏꯕꯣꯆꯧꯕꯒꯤ ꯃꯄꯤꯗꯣ ꯇꯞꯅ ꯇꯞꯅ ꯇꯩꯊꯣꯛꯄꯤꯔꯤ꯫ ꯑꯗꯨꯒ ꯌꯥꯝ ꯀꯤꯅ ꯌꯦꯡꯗꯨꯅ, "ꯃꯥꯝꯆꯧ, ꯀꯞꯀꯅꯣꯕ꯫ ꯑꯩ ꯅꯨꯡꯉꯥꯏꯇꯦꯕ, ꯑꯩ ꯍꯥꯏꯒꯦꯕ꯫ ꯑꯗꯨꯕꯨꯔꯣ, ꯅꯦꯅꯦ ꯃꯥꯂꯤꯅꯤꯒ ꯆꯤꯆꯦ ꯊꯣꯏꯕꯤꯒ ꯃꯕꯥꯅꯤꯅꯅꯦ ꯊꯥꯔꯝꯕꯅꯦꯕ ꯂꯩꯗꯣ, ꯉꯁꯥꯏ ꯂꯥꯏ ꯀꯠꯅꯕ ꯂꯩꯗꯣ꯫" ꯏꯕꯣꯆꯧꯕꯗꯣ ꯑꯇꯣꯟꯒꯤ ꯋꯥꯗꯨꯗ ꯑꯇꯣꯟꯕꯨ ꯊꯥꯗꯣꯔꯛꯏ꯫ ꯑꯗꯨꯒ ꯀꯩꯁꯨ ꯍꯥꯏꯗꯕꯤꯗ ꯇꯨꯃꯤꯟꯅ ꯂꯩꯁꯤꯟꯈ꯭ꯔꯦ꯫ ꯑꯗꯨꯕꯨ ꯈꯜꯂꯤ, ꯃꯊꯃꯣꯏꯅꯨꯡꯗꯗꯤ ꯈꯜꯂꯤ, ꯃꯑꯣꯟ ꯃꯑꯣꯟ꯫ "ꯀꯔꯤ ꯍꯥꯏꯕ? ꯍꯧꯖꯤꯛꯀꯤ ꯂꯩꯗꯨꯕꯨ ꯑꯩꯒꯤ ꯃꯂꯩꯍꯥꯒ ꯑꯩꯒꯤ ꯏꯆꯥ ꯊꯣꯏꯕꯤꯒꯅ ꯊꯥꯔꯝꯕꯅꯤ ꯍꯥꯏꯕ ꯂꯥꯏꯁꯪ ꯃꯌꯥꯗ? ꯃꯈꯣꯏꯅ ꯊꯥꯔꯝꯕ ꯂꯩꯔꯥꯡꯁꯤꯡꯗꯣ ꯐꯨꯒꯥꯏꯅ ꯁꯥꯠꯂꯕ? ꯑꯗꯨꯒ ꯂꯥꯏꯅꯤꯡꯊꯧ ꯃꯥꯒꯤ ꯃꯐꯝꯗꯁꯨ ꯀꯠꯆꯈꯤꯗꯧꯔꯕ? ꯑꯗꯨꯒ ꯑꯩꯒꯤ ꯃꯂꯩꯍꯥꯗꯤ ꯀꯗꯥꯏ? ꯑꯩꯒꯤ ꯏꯆꯥ ꯊꯣꯏꯕꯤꯗꯤ ꯀꯗꯥꯏ? ꯌꯥꯔꯣꯏ, ꯑꯩ ꯌꯥꯔꯣꯏ, ꯑꯩ ꯁꯨꯡꯌꯥ ꯌꯥꯔꯣꯏ꯫ ꯑꯩꯒꯤ ꯃꯂꯩꯍꯥ, ꯑꯩꯒꯤ ꯊꯣꯏꯕꯤ, ꯅꯈꯣꯏꯅ ꯑꯩꯒꯤ ꯏꯐꯝꯗꯒꯤ ꯃꯥꯡꯈꯤꯕ ꯁꯨꯡꯌꯥ ꯌꯥꯔꯣꯏ꯫ ꯑꯩ ꯅꯈꯣꯏꯕꯨ ꯊꯤꯒꯅꯤ, ꯐꯪꯅꯕ ꯊꯤꯒꯅꯤ꯫ ꯍꯪꯉꯨꯒꯦ, ꯑꯩ ꯍꯪꯉꯨꯒꯦ, ꯅꯈꯣꯏ ꯑꯅꯤꯒꯤ ꯂꯩꯐꯝ ꯍꯪꯉꯨꯒꯦ꯫ ꯄꯄꯥꯒꯤ ꯊꯣꯏꯕꯤ, ꯅꯤꯡꯉꯥꯏ ꯆꯥꯎꯕꯤ, ꯉꯥꯎꯁꯤꯟꯅꯕꯤ, ꯄꯄꯥ ꯂꯥꯛꯏ꯫ ꯄꯄꯥ ꯅꯃꯥ ꯅꯆꯥꯕꯨ ꯊꯤꯕ ꯂꯥꯛꯏ꯫ ꯄꯄꯥꯕꯨ ꯉꯥꯏꯔꯝꯃꯣ꯫" ꯑꯁꯨꯝꯅ ꯉꯥꯏꯍꯥꯛ ꯈꯜꯂꯕ ꯇꯨꯡꯗ ꯏꯕꯣꯆꯧꯕꯗꯣ ꯑꯉꯥꯎꯕ ꯑꯃꯒꯤ ꯃꯇꯧꯒꯨꯝ ꯐꯨꯛ ꯍꯧꯒꯠꯇꯨꯅ ꯌꯨꯝꯒꯤ ꯅꯥꯀꯟ ꯑꯣꯏꯔꯞꯅ ꯂꯩꯔꯤꯕ ꯄꯤꯛꯇꯛ ꯇꯧꯕ ꯂꯥꯏꯁꯪꯗꯨ ꯇꯝꯅ ꯍꯣꯠꯇꯨꯅ ꯆꯦꯟꯁꯤꯟꯈ꯭ꯔꯦ꯫ ꯃꯥꯅꯤ, ꯂꯥꯏꯁꯪꯗꯨꯅꯤ꯫ ꯃꯂꯩꯍꯥꯒꯤ ꯄꯤꯛꯇꯛ ꯇꯧꯕ ꯂꯥꯏꯁꯪꯗꯨꯅꯤ꯫ ꯂꯥꯏꯁꯪꯗꯣ ꯑꯗꯨꯛꯀꯤ ꯃꯇꯤꯛ ꯐꯖꯩ꯫ ꯂꯥꯏꯁꯪꯗꯨꯒꯤ ꯑꯀꯣꯏꯕꯗꯣ ꯐꯖ ꯐꯖꯕ ꯃꯈꯜ ꯃꯈꯜꯒꯤ ꯂꯩꯁꯤꯡꯅ ꯄꯤꯛ ꯊꯟꯅ ꯍꯧꯏ꯫ ꯑꯉꯥꯡꯕ, ꯑꯁꯪꯕ, ꯑꯉꯧꯕ, ꯍꯤꯒꯣꯛ ꯃꯆꯨ, ꯂꯩ ꯃꯆꯨ, ꯃꯆꯨ ꯀꯌꯥꯒꯤ ꯂꯩꯁꯤꯡꯅ ꯂꯥꯏꯁꯪ ꯃꯆꯥꯗꯨꯒꯤ ꯂꯩꯇꯦꯡ ꯑꯣꯏꯔꯤ꯫ ꯍꯧꯔꯤꯕ ꯂꯩꯁꯤꯡꯗꯨꯒꯤ ꯇꯤꯡ ꯑꯣꯏꯔꯞꯅ ꯍꯩꯔꯥꯡ ꯄꯥꯝꯕꯤ ꯀꯌꯥꯁꯨ ꯍꯧꯔꯤ꯫ ꯂꯩꯔꯥꯡꯁꯤꯡꯗꯨꯒꯤ ꯁꯝꯕꯜ ꯑꯣꯏꯅ ꯉꯥꯛꯂꯤ ꯍꯩꯔꯥꯡ ꯄꯥꯝꯕꯤꯁꯤꯡꯗꯨꯅ ꯃꯄꯨ ꯂꯩꯇ꯭ꯔꯕ ꯍꯩꯔꯥꯡ ꯄꯥꯝꯕꯤ ꯃꯆꯥ ꯃꯆꯥꯁꯤꯡꯗꯨꯕꯨ꯫ ꯄꯨꯝꯅꯃꯛ ꯃꯂꯥꯌꯥ ꯀꯧꯕꯤ ꯃꯥꯒꯤ ꯍꯩꯔꯥꯡ ꯆꯥꯔꯅꯤ, ꯂꯩꯔꯥꯡ ꯆꯥꯔꯅꯤ꯫ ꯄꯨꯝꯅꯃꯛ ꯁꯦꯝꯖꯔꯝꯕꯅꯤ ꯇꯅꯧꯔꯕꯤ ꯈꯨꯠꯁꯥꯗꯨꯅ꯫ ꯄꯨꯝꯅꯃꯛ ꯃꯥꯒꯤꯅꯤ꯫ ꯃꯥꯒꯤ ꯍꯩꯔꯥꯡ ꯄꯥꯝꯕꯤꯅꯤ, ꯃꯥꯒꯤ ꯂꯩꯔꯥꯡ ꯄꯥꯝꯕꯤꯅꯤ, ꯃꯆꯥ ꯃꯆꯥꯅꯤ꯫ ꯃꯈꯣꯏ ꯑꯅꯤꯒꯤ ꯃꯆꯥ ꯁꯅꯥꯊꯣꯏꯕꯤꯒꯤꯁꯨꯅꯤ꯫ ꯄꯨꯈ꯭ꯔꯤ ꯃꯄꯥꯟꯒꯤ ꯁꯤꯡꯒꯥꯔꯩꯁꯨ ꯌꯥꯎꯔꯤ, ꯂꯥꯏꯁꯪ ꯃꯌꯥꯒꯤ ꯁꯅꯥꯅꯩꯁꯨ ꯌꯥꯎꯔꯤ, ꯊꯣꯡꯒꯥꯜ ꯃꯌꯥꯒꯤ ꯀꯕꯣꯂꯩꯁꯨ ꯌꯥꯎꯔꯤ꯫ ꯍꯩꯔꯥꯡ ꯃꯁꯤꯡ ꯋꯥꯠꯍꯜꯂꯝꯗꯦ, ꯂꯩꯔꯥꯡ ꯃꯁꯤꯡꯁꯨ ꯇꯥꯍꯜꯂꯝꯗꯦ꯫ ꯋꯥꯠꯂꯤꯕꯁꯤ ꯅꯪꯇꯅꯤ, ꯋꯥꯠꯈꯤꯕꯁꯤ ꯊꯣꯏꯕꯤꯇꯅꯤ, ꯅꯈꯣꯏꯅꯤꯇꯅꯤ, ꯅꯈꯣꯏꯅꯤꯗ꯫ ꯏꯕꯣꯆꯧꯕꯗꯨ ꯂꯥꯏꯁꯪ ꯃꯌꯥꯗꯨꯗ ꯉꯁꯥꯏ ꯑꯇꯣꯟ ꯍꯦꯛꯂꯛꯈꯤꯕ ꯂꯩꯗꯨ ꯁꯥꯠꯂꯤꯕ ꯂꯩꯁꯤꯡꯗꯨꯒꯤ ꯃꯔꯛꯇ ꯂꯩ ꯂꯩꯗꯨꯅ ꯊꯤꯔꯛꯏ꯫ "ꯀꯗꯥꯏꯗ ꯍꯧꯔꯤꯕꯖꯥꯠꯅꯣ? ꯑꯁꯨꯛ ꯎꯁꯤꯠꯇꯕ ꯄꯥꯝꯕꯤ ꯃꯆꯥ ꯅꯪꯅꯁꯨ ꯑꯩꯕꯨ ꯑꯁꯨꯛ ꯎꯁꯤꯠꯇꯕ, ꯑꯩꯕꯨ ꯑꯁꯨꯛ ꯋꯥꯍꯟꯕ꯫ ꯃꯐꯝꯁꯤꯗ ꯍꯧꯔꯤꯕ ꯍꯩꯔꯥꯡ ꯂꯩꯔꯥꯡ ꯈꯨꯗꯤꯡ ꯑꯩꯒꯤ ꯃꯥꯂꯤꯅ ꯊꯥꯔꯝꯕ ꯉꯥꯛꯇꯅꯤ꯫ ꯑꯩ ꯈꯪ, ꯑꯩ ꯂꯣꯏꯅ ꯈꯪ꯫ ꯑꯗꯨꯕꯨ ꯅꯈꯣꯏ ꯑꯇꯩꯗꯤ ꯊꯣꯏꯗꯣꯛꯇꯦ꯫ ꯉꯁꯥꯏꯒꯤꯗꯣ, ꯉꯁꯥꯏ ꯑꯇꯣꯟ ꯍꯦꯛꯂꯛꯈꯤꯕ ꯂꯩꯗꯣ, ꯂꯝꯀꯦꯠ ꯂꯝꯍꯥꯏꯕꯤꯗꯣ, ꯀꯩꯁꯨ ꯂꯩꯇ꯭ꯔꯕꯤ ꯂꯩꯔꯥꯡ ꯃꯥꯅꯁꯨ ꯑꯩꯕꯨ ꯄꯣꯊꯥꯍꯟꯗꯕ, ꯑꯩꯕꯨ ꯁꯤꯡꯅꯕ꯫ ꯈꯪꯉꯤ, ꯅꯪ ꯐꯨꯛꯇꯠꯀꯦ, ꯐꯣꯏꯗꯠꯀꯦ꯫" ꯃꯁꯤ ꯍꯥꯏꯔꯒ ꯃꯈꯨꯠꯅ ꯂꯩꯁꯤꯡꯗꯣ ꯍꯥꯏꯗꯣꯛꯇꯨꯅ ꯊꯤꯔꯤ꯫ ꯑꯗꯨꯕꯨ ꯎꯔꯦ, ꯂꯩꯁꯤꯡꯗꯨꯒꯤ ꯅꯥꯀꯟꯒꯤ ꯃꯇꯥꯏ ꯑꯣꯏꯔꯞꯅ ꯍꯧꯔꯤꯕꯗꯣ꯫ ꯄꯥꯝꯕꯤ ꯃꯥꯅ ꯏꯄꯨꯡ ꯏꯄꯨꯡ ꯊꯥꯡꯁꯥꯡ ꯃꯥꯟꯕꯤ ꯂꯩꯔꯥꯡ ꯂꯩꯅꯥꯅ ꯆꯞ ꯆꯞ ꯌꯨꯡꯅ ꯂꯩꯅꯥ ꯑꯗꯨꯒꯤ ꯂꯩꯀꯥꯂꯛꯇꯒꯤ ꯊꯤꯡꯒꯠꯂꯛꯏ꯫ ꯆꯞ ꯌꯨꯡꯅ ꯊꯤꯡꯒꯠꯂꯛꯇꯨꯅ ꯁꯥꯠꯂꯤ, ꯑꯩ ꯃꯉꯥꯏꯔꯦ ꯍꯥꯏꯕꯒꯤ ꯃꯇꯥꯒꯨꯝ ꯂꯩꯔꯥꯡꯗꯣ꯫ ꯃꯩꯈꯦꯠ ꯃꯆꯨ ꯃꯥꯟꯕꯤꯗꯣ, ꯂꯩꯔꯥꯡ ꯃꯥꯕꯨ ꯎꯔꯨꯕꯗ ꯊꯃꯣꯏ ꯃꯥꯗꯤ ꯃꯍꯤ ꯆꯦꯜꯂꯤ꯫ ꯁꯥꯎꯒꯠꯂꯝꯕ ꯊꯃꯣꯏꯗꯣ ꯇꯞꯅ ꯐꯥꯊꯔꯒ ꯍꯥꯏꯔꯛꯏ, "ꯅꯪ ꯀꯅꯥꯅꯣ? ꯅꯪꯒꯤ ꯅꯃꯤꯡ ꯀꯔꯤ ꯀꯧꯏ? ꯑꯩꯒꯤ ꯃꯥꯂꯤꯅ ꯊꯥꯔꯝꯕ꯭ꯔꯥ? ꯅꯪ ꯑꯩꯒꯤ ꯏꯆꯥ ꯊꯣꯏꯕꯤꯅ ꯏꯁꯤꯡ ꯆꯥꯏꯔꯝꯕ꯭ꯔꯥ? ꯑꯩꯒꯤ ꯃꯂꯌꯥ ꯈꯪꯕ꯭ꯔꯥ? ꯅꯪ ꯑꯩꯒꯤ ꯏꯆꯥ ꯊꯣꯏꯕꯤ ꯎꯕ꯭ꯔꯥ? ꯃꯈꯣꯏ ꯑꯅꯤ ꯀꯗꯥꯏꯗ ꯂꯩꯒꯦ? ꯈꯪꯂꯕꯗꯤ ꯍꯥꯏꯌꯨ, ꯏꯐꯝꯗ ꯇꯥꯎ, ꯃꯈꯣꯏꯒꯤ ꯂꯩꯐꯝꯗꯣ꯫ ꯏꯁꯤꯡ ꯆꯥꯏꯕꯤꯒꯅꯤ ꯑꯩꯅ ꯅꯪꯕꯨ ꯅꯨꯡꯇꯤꯒꯤ, ꯅꯨꯡꯇꯤꯒꯤ, ꯅꯨꯃꯤꯠ ꯈꯨꯗꯤꯡꯒꯤ꯫" ꯑꯁꯨꯝꯅ ꯏꯕꯣꯆꯧꯕ ꯂꯩꯔꯥꯡꯗꯨꯒꯤ ꯃꯐꯝꯗ ꯋꯥꯍꯪ ꯆꯥꯝꯃ ꯆꯥꯝꯃ ꯍꯪꯂꯤ꯫ ꯄꯥꯎꯈꯨꯝꯗꯤ ꯀꯗꯥꯏ? ꯉꯥꯎꯔꯦ, ꯐꯥꯖꯤꯟꯕꯤꯅꯕ ꯂꯩꯇ꯭ꯔꯦ ꯃꯥꯒꯤ ꯉꯥꯎꯔꯕ ꯊꯃꯣꯏꯗꯣ꯫ ꯅꯨꯡꯉꯥꯏꯇ꯭ꯔꯦ ꯃꯇꯧꯗꯨ ꯎꯕꯗ꯫ ꯊꯦꯝꯖꯤꯟꯖꯕꯁꯨ ꯉꯝꯖꯗ, ꯍꯥꯏꯖꯕꯁꯨ ꯉꯝꯖꯗ, ꯁꯣꯟꯊꯔꯦ ꯂꯩꯔꯥꯡ ꯃꯥꯒꯤ ꯊꯃꯣꯏꯗꯣ꯫ ꯉꯁꯤ ꯏꯅꯨꯡ ꯉꯥꯜꯂꯛꯄꯗ ꯊꯃꯣꯏ ꯃꯀꯥ ꯂꯥꯝꯖꯈꯤ꯫ ꯂꯩꯔꯥꯡ ꯂꯩꯀꯥ ꯐꯥꯅ ꯁꯥꯠꯆꯈꯤ꯫ ꯁꯖꯤꯕꯨ ꯆꯩꯔꯥꯎꯕ ꯃꯥꯅ ꯂꯥꯛꯂꯕꯗ ꯅꯥꯌꯨ ꯈꯨꯌꯨꯝ ꯁꯤꯗꯕ ꯂꯥꯏꯅꯤꯡꯊꯧ ꯃꯥꯒꯤ ꯈꯨꯌꯥꯗ ꯂꯩꯔꯥꯡꯃꯥꯕꯨ ꯀꯠꯆꯔꯅꯤ ꯈꯟꯅ꯫ ꯑꯗꯨꯕꯨ ꯊꯪꯅꯕ ꯃꯤꯀꯨꯞꯇ ꯃꯥꯡꯈꯤ ꯂꯩꯔꯥꯡꯃꯥꯒꯤ ꯃꯤꯅꯣꯛꯇꯣ ꯃꯇꯧꯗꯨꯕꯨ ꯎꯔꯨꯕꯗ꯫ ꯇꯥꯕ꯭ꯔꯥ? ꯑꯄꯪꯕ ꯂꯩꯔꯥꯡꯗꯨꯕꯨ ꯀꯅꯥꯅꯣ ꯁꯤꯡꯉꯦꯜꯂꯛꯇꯒꯤ ꯑꯍꯦꯟꯕꯤ, ꯂꯩꯔꯥꯡꯂꯛꯇꯒꯤ ꯑꯊꯣꯏꯕꯤ, ꯍꯥꯗ ꯂꯩꯔꯥꯡꯍꯣ, ꯇꯥꯛꯆꯒꯦ ꯅꯪꯕꯨ ꯀꯅꯥꯅꯣ? ꯁꯩꯊꯥꯒꯦ ꯅꯪꯒꯤ ꯅꯒꯨꯟꯗꯣ꯫ ꯁꯦꯟꯅ ꯈꯥꯏꯅꯕꯒꯤ ꯃꯩꯅ ꯃꯔꯤ ꯊꯣꯛꯅ ꯆꯥꯛꯂꯕ ꯏꯟꯖꯤꯅꯤꯌꯔ ꯕꯥꯕꯨ ꯃꯥꯒꯤ ꯃꯐꯝꯗ ꯁꯤꯡꯉꯦꯜ ꯂꯩꯔꯥꯡ ꯃꯍꯥꯛꯇꯤ ꯑꯇꯩ ꯀꯅꯥ ꯅꯠꯇꯦꯗꯣ꯫ ꯀꯨꯝꯒꯤ ꯀꯨꯝꯍꯩ ꯀꯣꯜꯂꯤꯕꯤ ꯂꯩ, ꯀꯣꯟꯅ ꯁꯤꯠꯄꯤ ꯂꯩꯔꯥꯡꯅꯤ꯫ ꯁꯖꯤꯕꯨ ꯆꯩꯔꯥꯎꯕ ꯌꯥꯎꯅ ꯂꯩ, ꯀꯣꯟꯅ ꯁꯤꯠꯄꯤ ꯂꯩꯔꯥꯡꯅꯤ꯫ ꯉꯁꯤꯗꯒꯤ ꯆꯍꯤ 100ꯒꯤ ꯃꯃꯥꯡ ꯅꯤꯡꯇꯝ ꯂꯥꯟ ꯈꯣꯡꯖꯣꯝꯗꯨꯒꯤ ꯂꯥꯟꯐꯝꯗ ꯑꯣꯏꯈꯤꯕꯅꯤ ꯁꯩꯗꯥꯝ ꯂꯩ, ꯑꯣꯏꯈꯤꯕꯅꯤ ꯁꯩꯍꯧ ꯂꯩ꯫ ꯁꯩꯗꯥꯝ ꯂꯩꯅꯤ, ꯁꯩꯗꯥꯝ ꯂꯩ꯫ ꯁꯩꯍꯧ ꯂꯩꯅꯤ, ꯁꯩꯍꯧ ꯂꯩ꯫ ꯑꯈꯥꯡ ꯀꯟꯕꯤ ꯂꯩꯔꯥꯡ ꯃꯥꯒꯤ ꯃꯤꯠꯃꯥꯡꯗꯅꯤ ꯇꯨꯈꯤꯕꯗꯣ ꯃꯩꯇꯩ ꯂꯩꯃꯒꯤ ꯑꯊꯧꯕ ꯃꯄꯥꯔꯤ ꯄꯣꯛꯅ ꯕ꯭ꯔꯖꯕꯥꯁꯤ ꯃꯍꯥꯛꯇꯣ꯫ ꯅꯨꯃꯤꯠꯇꯨꯗ ꯃꯥꯏꯊꯤꯕ ꯊꯃꯣꯏ ꯍꯧꯖꯤꯛ ꯐꯥꯎꯕ ꯇꯥꯁꯤꯟꯗ꯭ꯔꯤ ꯂꯩꯔꯥꯡ ꯃꯥꯒꯤ ꯃꯐꯝꯗ꯫ ꯁꯤꯡꯉꯦꯜ ꯂꯩꯔꯥꯡ ꯑꯣꯏꯕꯤꯗꯣ ꯃꯩꯆꯥꯛꯇꯨꯐꯥꯎ ꯀꯣꯛꯇ꯭ꯔꯤꯉꯩ ꯉꯁꯤꯅ ꯍꯧꯅꯅ ꯍꯥꯞꯂꯔꯦ ꯑꯅꯧꯕ ꯀꯥꯏꯅ ꯃꯩꯆꯥꯛ꯫ ꯑꯃꯃꯨꯛ ꯄꯥꯎꯅꯥ ꯃꯥꯅ ꯇꯨꯈꯤꯕꯒ ꯃꯩꯆꯥꯛꯇꯨꯅ ꯍꯦꯜꯂꯔꯣꯏ꯫ ꯑꯩꯕꯨ ꯃꯥꯂꯦꯝ ꯂꯩꯗ ꯊꯥꯕꯤꯗꯨꯅ ꯂꯩꯔꯥꯡ ꯂꯩꯄꯥꯟ ꯐꯥꯍꯟꯕꯤꯔꯝꯕꯤ, ꯂꯩꯔꯥꯡ ꯃꯎ ꯂꯤꯡꯍꯟꯕꯤꯔꯝꯕꯤ, ꯑꯩꯕꯨ ꯃꯤꯀꯨꯞ ꯈꯨꯗꯤꯡ ꯂꯩꯈꯣꯝ ꯁꯣꯝꯕꯤꯔꯝꯕꯤ ꯏꯆꯦꯃ ꯃꯂꯌꯥꯒ ꯀꯥꯏꯅꯕꯒꯤ ꯃꯩꯆꯥꯛꯇꯒꯤ ꯍꯦꯜꯂꯣꯏ꯫ ꯑꯃꯨꯛꯁꯨ ꯅꯨꯡꯁꯤꯔꯕꯤ ꯊꯣꯏꯕꯤꯗꯣ ꯃꯤꯀꯨꯞ ꯈꯨꯗꯤꯡ ꯂꯥꯏꯖ ꯏꯁꯤꯡ ꯈꯤꯛꯄꯤꯔꯝꯕꯅꯤ ꯂꯩꯔꯥꯡ ꯑꯩꯒꯤꯗꯃꯛ꯫ ꯃꯥꯒ ꯀꯥꯏꯅ ꯃꯩꯆꯥꯛꯇꯒꯤꯁꯨ ꯍꯦꯜꯂꯣꯏ ꯄꯥꯎꯅꯥ ꯃꯥꯒꯤ ꯃꯩꯆꯥꯛꯅ꯫ ꯈꯥꯡꯂꯤꯕꯅꯤ ꯃꯩꯆꯥꯛꯇꯣ ꯑꯩꯁꯨ ꯃꯈꯣꯏꯒ꯫ ꯁꯦꯠꯅ ꯈꯥꯏꯅꯕꯒꯤ ꯃꯩꯆꯥꯛ ꯅꯪꯇ ꯅꯠꯇꯤꯌꯦ ꯈꯥꯡꯂꯤꯕ꯫ ꯈꯥꯡꯉꯝꯂꯤꯕ꯭ꯔꯣ ꯅꯪꯁꯨ ꯀꯥꯏꯅ ꯃꯩꯆꯥꯛꯇꯣ? ꯂꯝꯐꯦꯜ ꯐꯥꯠꯇ ꯆꯥꯆꯕꯤ ꯂꯝꯐꯦꯜ ꯅꯋꯥ ꯀꯣꯝꯕꯤꯔꯩꯌꯨ, ꯌꯥꯔꯜꯄꯥꯠꯇ ꯎꯪꯖꯕꯤ ꯌꯥꯔꯜꯄꯥꯠꯀꯤ ꯀꯣꯝꯕꯤꯔꯩꯌꯨ, ꯀꯨꯝꯒꯤ ꯀꯨꯝꯍꯩ ꯀꯣꯟꯕꯤ ꯂꯩ ꯀꯣꯟꯅ ꯁꯥꯠꯄꯤ ꯀꯨꯝꯕꯤꯔꯩꯌꯨ꯫ ꯏꯟꯖꯤꯅꯤꯌꯔ ꯏꯕꯣꯆꯧꯕꯗꯣ ꯂꯩꯔꯥꯡꯃꯥꯒꯤ ꯃꯐꯝꯗ ꯋꯥꯍꯪ ꯀꯌꯥ ꯍꯪꯂꯕ ꯃꯇꯨꯡ ꯇꯞꯅ ꯂꯩꯃꯥꯏꯗ ꯐꯝꯊꯈ꯭ꯔꯦ꯫ ꯑꯗꯨꯒ ꯑꯃꯨꯛꯁꯨ ꯇꯞꯅ ꯍꯥꯏꯔꯤ, "ꯑꯩꯕꯨ ꯊꯤꯜꯂꯨ, ꯑꯩꯈꯣꯏꯅꯤꯒꯤ ꯃꯅꯥꯛꯇ ꯑꯩꯕꯨ ꯊꯤꯜꯂꯨ꯫ ꯑꯩꯒꯤ ꯂꯝꯕꯤ ꯇꯥꯛꯎ, ꯅꯪ ꯁꯣꯏꯗꯅ ꯈꯪꯂꯝꯒꯅꯤ꯫ ꯑꯩꯈꯣꯏꯅꯤꯅ ꯆꯠꯈꯤꯕꯗꯣ ꯅꯪ ꯁꯣꯏꯗꯅ ꯎꯔꯝꯒꯅꯤ꯫" ꯑꯁꯤ ꯍꯥꯏꯗꯨꯅ ꯃꯈꯨꯠꯇꯨꯁꯨ ꯂꯩꯕꯥꯛꯇꯨꯗ ꯄꯪꯈꯣꯠꯇ ꯈꯣꯠꯂꯤ꯫ ꯃꯥꯒꯤ ꯃꯇꯧꯗꯨ ꯎꯔꯒ ꯑꯇꯣꯟꯗꯣ ꯄ꯭ꯔꯞ ꯄ꯭ꯔꯞ ꯆꯦꯟꯈ꯭ꯔꯦ꯫ ꯑꯗꯨꯒ ꯃꯃꯥ ꯃꯄꯥꯗ ꯏꯄꯥ ꯄꯥꯈꯠꯅ ꯍꯥꯏꯔꯛꯂꯝꯃꯤ, "ꯕꯕꯥ, ꯕꯕꯥ, ꯃꯥꯝꯆꯧꯗꯣ!" ꯃꯆꯥꯒꯤ ꯃꯇꯧꯗꯨꯗ ꯁꯨꯔꯀꯨꯃꯥꯔꯅ ꯄꯥꯈꯠꯅ, "ꯑꯇꯣꯟ, ꯀꯩꯗꯧꯔꯦ? ꯃꯥꯝꯆꯧ ꯀꯩꯗꯧꯔꯦ ꯍꯥꯏꯕꯅꯣ?" "ꯕꯕꯥ, ꯃꯥꯝꯆꯧꯗꯣ ꯂꯥꯏꯁꯪ ꯃꯅꯨꯡꯗ꯫" "ꯍꯥ? ꯂꯥꯏꯁꯪꯗ? ꯆꯠꯁꯤ ꯂꯥꯛꯑꯣ꯫" ꯑꯁꯤ ꯍꯥꯏꯔꯒ ꯁꯨꯔꯀꯨꯃꯥꯔ ꯑꯇꯣꯟꯕꯨ ꯄꯨꯔꯒ ꯂꯥꯏꯁꯪ ꯃꯌꯥꯗ ꯄ꯭ꯔꯞ ꯄ꯭ꯔꯞ ꯂꯥꯛꯏ꯫ ꯏꯕꯣꯆꯧꯕꯅ ꯇꯧꯔꯝꯂꯤꯕ ꯃꯇꯧꯗꯨ ꯎꯕꯗ ꯁꯨꯔꯀꯨꯃꯥꯔꯒꯤ ꯊꯃꯣꯏ ꯀꯥꯏꯈ꯭ꯔꯦ꯫ ꯃꯈꯣꯜ ꯊꯣꯛꯅ ꯀꯞꯂꯛꯏ꯫ "ꯚꯥꯏ, ꯚꯥꯏꯆꯧ, ꯀꯩꯅꯣ ꯇꯧꯔꯤꯁꯤꯕꯣ? ꯂꯩꯕꯥꯛꯀꯁꯦ ꯂꯣꯏꯅ ꯈꯨꯠꯇꯣꯛꯏ, ꯈꯨꯠꯁꯤꯁꯨ ꯂꯣꯏꯅ ꯃꯣꯠꯂꯤ꯫ ꯁꯦ ꯚꯥꯏ, ꯍꯧꯒꯠꯄꯤꯔꯣ, ꯏꯃꯨꯡꯗ ꯆꯪꯉꯁꯤ꯫ ꯏꯃꯨꯡꯗ ꯆꯪꯂꯒ ꯄꯣꯊꯥꯕꯤꯔꯣ, ꯑꯩ ꯁꯦꯕꯥ ꯇꯧꯖꯒꯦ ꯚꯥꯏꯒꯤ꯫" "ꯁꯨꯔꯀꯨꯃꯥꯔ, ꯇꯥꯛꯄꯤꯌꯨ ꯚꯥꯏꯆꯧ, ꯁꯤꯒꯤ ꯂꯩꯁꯦ ꯃꯂꯌꯥꯅ ꯊꯥꯔꯝꯕ꯭ꯔꯥ?" "ꯃꯥꯅꯦ ꯚꯥꯏ, ꯏꯆꯦ ꯃꯥꯅ ꯊꯥꯔꯝꯕꯅꯤ꯫ ꯁꯅꯥꯊꯣꯏꯗꯣ ꯁ꯭ꯀꯨꯜꯗꯒꯤ ꯂꯧꯕ ꯆꯠꯄꯗ ꯂꯝꯕꯤꯗ ꯂꯩꯌꯣꯟꯕꯤ ꯃꯌꯥꯝ ꯑꯃ ꯐꯝꯕꯗꯒꯤ ꯃꯗꯨꯗꯒꯤ ꯂꯩꯔꯛꯄ ꯑꯣꯏꯔ ꯃꯥꯜꯂꯦ꯫ ꯂꯩꯔꯥꯡ ꯆꯥꯔꯁꯦ꯫ ꯄꯨꯔꯅꯤꯃꯥꯒ ꯏꯆꯦ ꯃꯥꯒ ꯁꯨꯝ ꯉꯥꯡꯅꯕꯗ ꯇꯥꯕꯅꯦ ꯑꯩꯅ꯫ ꯌꯥꯝꯅ ꯂꯨꯅ ꯇꯧꯖꯔꯝꯕꯅꯤ ꯂꯩꯔꯥꯡꯁꯤꯡꯁꯦ ꯚꯥꯏ꯫ ꯑꯩꯈꯣꯏ ꯁꯅꯥꯊꯣꯏꯅ ꯁ꯭ꯀꯨꯜ ꯆꯠꯇ꯭ꯔꯤꯉꯩ ꯃꯃꯥꯡ, ꯑꯗꯨꯒ ꯁ꯭ꯀꯨꯜ ꯍꯜꯂꯛꯑꯕ ꯃꯇꯨꯡꯗ ꯅꯨꯡꯇꯤ ꯅꯨꯃꯤꯠ ꯈꯨꯗꯤꯡꯒꯤ ꯏꯁꯤꯡ ꯆꯥꯏꯕꯤꯔꯝꯕꯅꯤ꯫ ꯀꯔꯤ? ꯁꯅꯥꯊꯣꯏ? ꯑꯩꯒꯤ ꯏꯆꯥ ꯁꯅꯥꯊꯣꯏ ꯁ꯭ꯀꯨꯜ ꯆꯠꯄ, ꯁ꯭ꯀꯨꯜ ꯍꯜꯂꯛꯄꯗꯒꯤ ꯃꯂꯌꯥꯅ ꯑꯩꯅ ꯀꯩꯗꯧꯔꯕ꯭ꯔꯥ?" ꯏꯕꯣꯆꯧꯕꯅ ꯉꯥꯡꯂꯤꯕꯗꯨ ꯇꯥꯕ ꯁꯨꯔꯀꯨꯃꯥꯔꯗꯣ ꯂꯋꯥꯏ ꯁꯥꯠꯈ꯭ꯔꯦ, ꯑꯗꯨꯒ ꯈꯜꯂꯤ, "ꯀꯩꯅꯣ ꯏꯕꯥꯏꯆꯧꯁꯦ ꯀꯩꯅꯣꯝꯃ ꯇꯧꯔꯦꯗꯅ? ꯋꯥꯈꯜ ꯂꯩꯅꯥꯒ ꯅꯥꯔ ꯆꯠꯂꯣ? ꯁꯨꯃꯥꯏꯅ ꯁꯨꯝ ꯂꯩꯊꯣꯛꯄꯗꯤ ꯌꯥꯔꯣꯏ꯫ ꯑꯩ ꯍꯌꯦꯡꯃꯨꯛ ꯆꯠꯂꯒ ꯗꯥꯛꯇꯔ ꯁꯣꯅꯥꯂꯤ ꯎꯅꯔꯨꯗꯕ ꯌꯥꯗꯦ꯫ ꯉꯁꯤꯁꯤꯃꯗꯤ ꯄꯣꯊꯥꯔꯁꯅꯨ, ꯆꯩꯔꯥꯎꯕ ꯅꯨꯃꯤꯠ ꯑꯣꯏꯕꯅꯤꯅ꯫" ꯑꯁꯨꯝꯅ ꯈꯜꯂꯕ ꯃꯇꯨꯡ ꯁꯨꯔꯀꯨꯃꯥꯔ ꯇꯞꯅ ꯍꯥꯏꯔꯛꯂꯝꯃꯤ, "ꯏꯕꯥꯏ, ꯏꯕꯥꯏ, ꯌꯨꯝꯗ ꯆꯠꯁꯤ ꯂꯥꯛꯑꯣ꯫" "ꯑꯩ ꯆꯠꯂꯣꯏ ꯁꯨꯔ, ꯑꯩ ꯆꯪꯉꯔꯣꯏ꯫ ꯑꯩ ꯁꯤꯗ ꯁꯨꯝ ꯂꯩꯔꯒꯦ꯫ ꯑꯩꯅ ꯆꯠꯈ꯭ꯔꯕꯗꯤ ꯏꯆꯥ ꯊꯣꯏꯒꯤ ꯂꯩꯁꯦ ꯃꯤꯅ ꯍꯨꯔꯥꯟꯕꯤꯈꯤꯅꯤ꯫ ꯅꯪ ꯆꯪꯉꯨ꯫ ꯑꯩꯒꯤ ꯏꯆꯥ ꯊꯣꯏꯕꯤꯗꯣ ꯉꯥꯏꯍꯧꯈꯤꯒꯦ꯫ ꯏꯆꯥ ꯊꯣꯏꯕꯤꯗꯣ ꯂꯩꯁꯤꯡ ꯆꯥꯏꯅꯕꯅꯦ ꯄꯨꯈ꯭ꯔꯤꯗꯒꯤ ꯏꯁꯤꯡ ꯁꯣꯛꯄ ꯆꯠꯈꯤꯕꯅꯤ꯫" "ꯏꯕꯥꯏ, ꯊꯣꯏꯕꯤꯗꯣ ꯏꯃꯨꯡꯗ ꯂꯩꯍꯧꯔꯤ꯫ ꯆꯪꯉꯁꯤ ꯂꯥꯛꯑꯣ ꯏꯕꯥꯏ꯫ ꯏꯆꯥ ꯊꯣꯏꯕꯤꯒ ꯄꯨꯟꯅ ꯆꯩꯔꯥꯎꯕꯒꯤ ꯊꯕꯛ ꯄꯥꯡꯊꯣꯛꯎꯔꯁꯤ꯫" ꯑꯁꯤ ꯍꯥꯏꯗꯨꯅ ꯁꯨꯔꯀꯨꯃꯥꯔꯅ ꯏꯕꯣꯆꯧꯕꯕꯨ ꯊꯦꯝꯖꯤꯟꯗꯨꯅ ꯄꯨꯁꯤꯟꯕꯤꯔꯛꯂꯦ꯫ ꯏꯃꯨꯡ ꯌꯧꯔꯒꯅ ꯑꯃꯨꯛ ꯀꯔꯤ ꯈꯨꯝꯕ? ꯁꯨꯔꯀꯨꯃꯥꯔꯁꯨ ꯆꯃꯝꯅꯔꯦ, ꯈꯟꯐꯝ ꯈꯪꯗ꯭ꯔꯦ꯫ ꯑꯗꯨꯕꯨ ꯈꯜꯂꯛꯑꯝꯃꯤ, ꯊꯣꯛꯎ ꯊꯣꯛꯎꯕ ꯈꯨꯝꯕ ꯍꯥꯏꯗꯨꯅꯤ ꯍꯥꯏꯕꯅꯤ꯫ ꯏꯕꯥꯏꯒꯤ ꯄꯨꯟꯁꯤꯗꯤ ꯀꯟꯗꯕ ꯌꯥꯗꯦ ꯈꯟꯅ ꯑꯩꯅ ꯉꯁꯤ ꯃꯤ ꯑꯣꯏꯕ ꯉꯝꯖꯔꯤꯕꯁꯦ ꯏꯕꯥꯏꯆꯧꯒꯤ ꯃꯄꯥꯜꯅꯤ꯫ ꯏꯕꯥꯏꯅ ꯑꯩꯕꯨ ꯃꯤ ꯑꯣꯏꯅꯕ ꯁꯦꯝꯕꯤꯕꯅꯤ꯫ ꯑꯩꯒꯤ ꯏꯕꯥꯏꯆꯧ ꯁꯨꯃꯥꯏꯅ ꯍꯤꯡꯕ ꯌꯥꯔꯣꯏ꯫ ꯍꯣꯠꯅꯒꯅꯤ, ꯑꯩꯅ ꯄꯨꯝꯅꯃꯛ ꯍꯣꯠꯅꯒꯅꯤ꯫ ꯏꯕꯥꯏꯆꯧꯒꯤ ꯍꯥꯟꯅꯒꯤ ꯄꯨꯟꯁꯤꯗ ꯍꯜꯂꯛꯅꯕ ꯑꯩꯅ ꯇꯧꯒꯅꯤ꯫" ꯁꯨꯔꯀꯨꯃꯥꯔꯅ ꯏꯕꯣꯆꯧꯕꯕꯨ ꯐꯃꯨꯡꯗ ꯇꯞꯅ ꯍꯤꯞꯊꯍꯜꯂꯤ꯫ "ꯏꯕꯥꯏꯆꯧ, ꯇꯨꯃꯤꯟꯅ ꯄꯣꯊꯥꯕꯤꯔꯣ꯫ ꯑꯩ ꯏꯕꯥꯏꯅ ꯆꯥꯕ ꯌꯥꯕ ꯀꯔꯤꯅꯣ ꯑꯝꯇ ꯁꯦꯝꯖꯔꯨꯈꯤꯒꯦ꯫" ꯑꯁꯤ ꯍꯥꯏꯔꯝꯂꯒ ꯁꯨꯔꯀꯨꯃꯥꯔꯗꯣ ꯀꯥꯗꯨꯗꯒꯤ ꯇꯞꯅ ꯊꯣꯛꯂꯛꯏ꯫ ꯏꯕꯣꯆꯧꯕꯒꯤ ꯀꯥꯒꯤ ꯊꯣꯡꯗꯣ ꯃꯄꯥꯟꯗ ꯂꯣꯛ ꯇꯧꯔꯝꯃꯤ, ꯑꯃꯨꯛ ꯊꯣꯛꯈꯤꯒꯗ꯭ꯔꯥ ꯈꯟꯗꯨꯅ꯫ ꯁꯨꯔꯀꯨꯃꯥꯔꯗꯣ ꯀꯤꯆꯟꯗ ꯆꯪꯂꯛꯑꯝꯃꯤ꯫ ꯄꯨꯔꯅꯤꯃꯥ ꯆꯩꯔꯥꯎꯕꯒꯤ ꯃꯊꯦꯜꯁꯤꯡꯗꯣ ꯊꯣꯡ ꯊꯥꯛꯅꯕ ꯍꯣꯠꯅꯔꯝꯃꯤ꯫ "ꯑꯇꯣꯟꯗꯤ, ꯑꯇꯣꯟ ꯀꯗꯥꯏꯗ ꯆꯠꯈ꯭ꯔꯒꯦ?" "ꯀꯩꯗꯧꯔꯦ? ꯑꯇꯣꯟ ꯀꯩꯗꯧꯔꯒꯦ?" "ꯀꯔꯤꯅꯣꯃ ꯍꯪꯒꯦ ꯇꯧꯕꯅꯤꯗ꯫" "ꯍꯧꯖꯤꯛꯇ ꯁꯤꯗ ꯂꯩꯔꯝꯕꯅꯤ꯫ ꯑꯩ ꯀꯧꯒꯦ꯫ ꯑꯇꯣꯟ! ꯑꯇꯣꯟ!" ꯑꯇꯣꯟꯗꯣ ꯃꯃꯥꯅ ꯀꯧꯕꯗꯨꯗ ꯀꯟꯅ ꯆꯦꯟꯁꯤꯜꯂꯛꯏ꯫ "ꯃꯃꯥ, ꯀꯩꯅꯣ?" "ꯕꯕꯥꯅ ꯍꯪꯉꯤꯌꯦ꯫ ꯕꯕꯥꯗ ꯀꯔꯤ ꯍꯥꯏꯒꯦ ꯍꯪꯉꯣꯗꯅ꯫" "ꯕꯕꯥ, ꯑꯩ ꯀꯧꯔꯤꯔꯣ?" "ꯎꯝ, ꯕꯕꯥ ꯋꯥ ꯍꯥꯏꯒꯦ꯫ ꯉꯁꯥꯏ ꯃꯥꯝꯆꯧꯒ ꯅꯕꯥꯅꯤ ꯋꯥꯔꯤ ꯁꯥꯟꯅꯈꯤꯕꯗꯣ, ꯃꯥꯝꯆꯧꯅ ꯅꯪꯉꯣꯟꯗ ꯀꯔꯤ ꯍꯪꯉꯤꯅꯣ?" "ꯃꯃꯥꯅ ꯑꯩꯉꯣꯟꯗ ꯂꯥꯏꯗ ꯀꯠꯅꯕ ꯂꯩꯗꯣ ꯍꯦꯛꯂꯒ ꯄꯤꯔꯛꯄꯅꯦꯕ꯫ ꯑꯗꯣ ꯑꯩꯅꯅꯦ ꯂꯩꯗꯣ ꯃꯥꯝꯆꯧꯗ ꯎꯠꯄ꯫ ꯑꯗꯨꯒ ꯂꯩꯁꯦ ꯅꯤꯅꯦꯒ ꯆꯦ ꯊꯣꯏꯕꯤꯒꯅ ꯊꯥꯔꯝꯕꯅꯦ ꯍꯥꯏꯔꯨꯕ꯫ ꯑꯗꯨꯒꯤ ꯃꯥꯝꯆꯧꯗꯣ ꯀꯞꯁꯨ ꯌꯥꯝ ꯀꯞꯄꯤ꯫ ꯑꯗꯨꯒ ꯂꯥꯏꯁꯪꯗ ꯀꯟꯅ ꯆꯦꯟꯁꯤꯟꯈ꯭ꯔꯤꯕ꯫" "ꯅꯪ ꯀꯩꯗꯧꯕꯒꯤ ꯂꯩꯗꯨ ꯎꯠꯂꯨꯔꯤꯅꯣ? ꯍꯌꯦꯡꯈꯩꯗꯤ ꯑꯗꯨꯃꯥꯏꯅ ꯇꯧꯒꯅꯨꯀꯣ꯫" "ꯍꯣꯏ, ꯑꯩ ꯈꯪꯗꯕꯒꯤꯅꯦ ꯕꯕꯥ, ꯍꯌꯦꯡꯈꯩꯗꯤ ꯇꯧꯔꯔꯣꯏꯌꯦ꯫" "ꯌꯦꯡꯉꯣꯏ, ꯕꯕꯥ ꯍꯥꯏꯒꯦꯁꯦ꯫ ꯅꯦꯅꯦ ꯃꯂꯌꯥꯒꯤ ꯃꯔꯝ, ꯆꯦꯆꯦ ꯊꯣꯏꯕꯤꯒꯤ ꯃꯔꯝ ꯑꯃꯠꯇꯅꯦ ꯃꯥꯝꯆꯧꯗ ꯍꯥꯏꯕ ꯌꯥꯔꯣꯏꯀꯣ꯫" "ꯍꯣꯏ ꯕꯕꯥ, ꯃꯥꯝꯆꯧ ꯌꯥꯝꯅ ꯀꯞꯄꯦ, ꯑꯩꯁꯨ ꯅꯨꯡꯉꯥꯏꯇꯦ꯫" ꯁꯨꯔꯀꯨꯃꯥꯔꯒ ꯑꯇꯣꯟꯒ ꯁꯥꯟꯅꯔꯤꯕ ꯋꯥꯔꯤꯗꯨ ꯇꯥꯔꯒ ꯄꯨꯔꯅꯤꯃꯥꯅ ꯍꯪꯂꯛꯑꯝꯃꯤ꯫ "ꯗꯥ ꯀꯨꯃꯥꯔ, ꯇꯥꯝꯆꯧ ꯀꯩꯗꯧꯔꯒꯦ? ꯉꯁꯥꯏ ꯗꯥꯔꯤꯗ ꯃꯈꯣꯡ ꯌꯥꯟꯊꯔꯒ ꯐꯝꯍꯧꯕꯅꯤ꯫ ꯑꯩꯅ ꯉꯁꯥꯏ ꯇꯥꯝꯆꯧ ꯕ꯭ꯔꯦꯛꯐꯥꯁ ꯁꯦꯝꯂꯛꯑꯣꯅ ꯍꯥꯏꯔꯝꯕꯅꯤ꯫ ꯆꯥꯈꯤꯔꯣꯏ, ꯀꯣꯟꯅ ꯆꯥꯒꯦ ꯍꯥꯏꯍꯧꯕꯗꯨꯗ ꯑꯩꯁꯨ ꯕꯥꯠꯔꯨꯝꯗ ꯑꯗꯨꯝ ꯆꯪꯂꯕ꯫ ꯂꯥꯏꯗ ꯀꯠꯅꯕ ꯍꯩ ꯂꯩ ꯈꯔꯁꯨ ꯊꯤꯔꯨꯕꯅꯤ꯫" "ꯄꯨꯔꯅꯤꯃꯥ, ꯏꯕꯥꯏꯆꯧꯗꯣ ꯂꯥꯏꯁꯪꯗ ꯐꯝꯂꯒ ꯂꯩꯔꯝꯃꯤ꯫ ꯏꯆꯦꯃꯒ ꯁꯅꯥꯊꯣꯏꯒꯅ ꯊꯥꯔꯝꯕ ꯀꯣꯝꯕꯤꯔꯩ ꯄꯥꯝꯕꯤꯗꯨꯒꯤ ꯃꯈꯣꯡꯗ ꯐꯝꯂꯒ, 'ꯑꯩꯒꯤ ꯊꯣꯏꯕꯤ ꯎꯕ꯭ꯔꯥ? ꯑꯩꯒꯤ ꯃꯂꯌꯥ ꯎꯕ꯭ꯔꯥ?' ꯖꯥꯠ ꯖꯥꯠꯀꯤ ꯋꯥꯍꯪꯅꯤ ꯃꯥꯅ ꯂꯩ ꯄꯥꯝꯕꯤꯗꯨꯗ ꯍꯪꯉꯤꯕꯗꯣ꯫ ꯃꯈꯨꯠꯅ ꯂꯩꯕꯥꯛꯇꯣ ꯄꯪꯈꯣꯠꯇ ꯈꯣꯠꯂꯤ꯫ ꯑꯉꯛꯄꯅꯤ ꯃꯥꯅ ꯇꯧꯔꯝꯃꯤꯗꯣ꯫ ꯏꯃꯨꯡꯗ ꯆꯪꯁꯤ ꯌꯥꯗꯕꯗꯒꯤ ꯑꯩꯅ ꯏꯆꯥ ꯊꯣꯏꯕꯤꯗꯣ ꯏꯃꯨꯡꯗ ꯂꯩꯍꯧꯏ ꯍꯥꯏꯔꯒ ꯊꯦꯝꯃꯒ ꯄꯨꯁꯤꯜꯂꯝꯃꯕꯅꯤ꯫" "ꯍꯧꯖꯤꯛꯇꯤ ꯀꯗꯥꯏꯗ ꯂꯩꯍꯧꯔꯒꯦ? ꯑꯃꯨꯛ ꯆꯦꯜꯂꯝꯗꯅꯀꯣ꯫" "ꯍꯧꯖꯤꯛꯄꯨꯗꯤ ꯑꯩꯅ ꯀꯥꯗ ꯄꯨꯁꯤꯜꯂꯒ ꯐꯃꯨꯡꯗ ꯄꯣꯊꯥꯍꯜꯂꯝꯕꯅꯤ꯫ ꯈꯪꯗ꯭ꯔꯦ ꯇꯧꯔꯤꯁꯦ꯫ ꯏꯕꯥꯏꯁꯦ ꯋꯥꯈꯜ ꯂꯩꯅꯥ ꯅꯥꯔꯦ꯫ ꯌꯥꯝ ꯊꯨꯅ ꯂꯥꯌꯦꯡꯗꯕ ꯌꯥꯔꯣꯏꯗꯧꯔꯤ꯫ ꯏꯕꯥꯏꯆꯧꯒꯤ ꯉꯁꯤꯒꯤ ꯑꯣꯏꯔꯤꯕ ꯄꯨꯟꯁꯤꯁꯦ ꯃꯥ ꯃꯤ ꯄꯠꯊꯕꯤ ꯁꯥ ꯅꯨꯄꯤꯗꯨꯅ ꯊꯣꯛꯍꯜꯂꯤ ꯉꯥꯛꯇꯅꯤ꯫ ꯃꯥꯒꯤ ꯈꯨꯖꯤꯟ ꯊꯧꯔꯥꯡ ꯉꯥꯛꯇꯅꯤ꯫ ꯂꯝꯁꯤ ꯁꯤꯔꯣꯏ ꯅꯪꯗ꯫ ꯅꯪ ꯑꯣꯏꯅ ꯁꯤꯔꯝꯂꯒ ꯐꯒꯗꯕꯅꯤ ꯏꯆꯦ ꯃꯥꯒꯤ ꯃꯍꯨꯠꯇ꯫ ꯂꯥꯏꯁꯤꯁꯨ ꯐꯠꯇꯦꯅꯦ꯫ ꯐꯈ꯭ꯔꯕ ꯃꯃꯥ ꯃꯆꯥꯕꯨꯅ ꯂꯧꯁꯤꯟꯕꯤꯈ꯭ꯔꯦ꯫ ꯑꯗꯨꯒ ꯃꯤ ꯐꯠꯇꯕꯤ ꯑꯗꯨꯕꯨꯅ ꯌꯣꯛꯈꯠꯄꯤꯕ꯫ ꯃꯁꯤꯕꯨ ꯌꯥꯕ꯭ꯔꯕ? ꯑꯣ, ꯐꯔꯦꯁꯦ, ꯇꯣꯛꯄꯤꯔꯣꯁꯦ꯫ ꯏꯁꯣꯔ ꯃꯥꯁꯨꯅꯦ ꯑꯐꯕꯗ ꯄꯥꯝꯃꯤ ꯍꯥꯏꯔꯤꯗꯨꯅꯤ꯫ ꯃꯤ ꯐꯠꯇꯕꯤꯗꯨꯕꯨ ꯀꯔꯝꯕ ꯏꯁꯣꯔꯅ ꯄꯥꯝꯗꯧꯔꯤꯒꯦ? ꯁ꯭ꯋꯔꯒꯗꯁꯨꯅꯦ ꯃꯤ ꯐꯠꯇꯕꯒꯤ ꯂꯩꯐꯝ ꯂꯩꯇꯦ ꯍꯥꯏꯕꯅꯤ꯫ ꯃꯍꯥꯛꯀꯤ ꯂꯩꯐꯝꯅꯦ ꯂꯩꯔꯝꯂꯣꯏ, ꯑꯗꯨꯅ ꯂꯧꯁꯤꯟꯗ꯭ꯔꯤꯕꯅꯤ꯫ ꯌꯥꯔꯦꯁꯦ, ꯌꯥꯔꯦꯁꯦ꯫ ꯏꯕꯥꯏꯅ ꯆꯥꯕ ꯌꯥꯕ ꯀꯔꯤ ꯀꯔꯤꯅꯣ ꯍꯥꯟꯅ ꯁꯦꯝꯂꯛꯑꯣ꯫ ꯍꯣꯏ, ꯍꯣꯏ, ꯁꯦꯝꯃꯛꯑꯒꯦ, ꯁꯦꯝꯃꯛꯑꯒꯦ꯫ ꯁꯨꯔꯀꯨꯃꯥꯔ ꯑꯃꯗꯤ ꯄꯨꯔꯅꯤꯃꯥ ꯃꯈꯣꯏ ꯑꯅꯤꯅ ꯏꯕꯣꯆꯧꯕꯕꯨ ꯊꯦꯝꯅꯧꯗꯨꯅ ꯄꯤꯖꯕ ꯌꯥꯕ ꯈꯔ ꯄꯤꯖꯔꯝꯃꯤ꯫ ꯑꯁꯨꯝꯅ ꯆꯩꯔꯥꯎꯕꯒꯤ ꯊꯧꯔꯝꯗꯨꯁꯨ ꯂꯣꯏꯁꯤꯟꯈ꯭ꯔꯦ꯫ ꯅꯨꯃꯤꯠꯇꯨꯒꯤ ꯑꯊꯦꯡꯕ ꯑꯍꯤꯡꯅꯤ꯫ ꯃꯤ ꯄꯨꯝꯅꯃꯛ ꯇꯨꯝꯅꯈ꯭ꯔꯕ, ꯃꯤꯆꯤꯛ ꯃꯤꯔꯥꯎꯈꯣꯟ ꯇꯥꯗ꯭ꯔꯕ ꯃꯇꯝꯗꯨꯗ ꯁꯅꯥꯊꯣꯏꯗꯣ ꯃꯥꯂꯦꯝꯂꯩꯗ ꯀꯨꯝꯊꯔꯛꯂꯦ꯫ ꯃꯥꯒꯤ ꯃꯥꯃꯣ ꯁꯨꯔꯀꯨꯃꯥꯔꯒꯤ ꯃꯪꯂꯥꯟꯗ ꯂꯥꯛꯂꯦ꯫ ꯃꯥꯒꯤ ꯃꯄꯥꯒꯤ ꯆꯥꯎꯔꯕ ꯌꯨꯝꯗꯨꯒꯤ ꯁꯨꯃꯥꯡ ꯃꯇꯣꯟꯗ ꯂꯦꯞꯂꯔꯦ꯫ ꯑꯗꯨꯒ ꯌꯥꯝꯅ ꯅꯨꯡꯁꯤꯕ ꯈꯣꯟꯖꯦꯜꯗ ꯀꯧꯔꯛꯏ꯫ ꯁꯅꯥꯊꯣꯏꯅ, "ꯃꯥꯃꯣ!" ꯁꯨꯔꯀꯨꯃꯥꯔꯗꯣ ꯃꯥꯡꯒꯣꯜꯗ ꯈꯕꯔ ꯄꯥꯗꯨꯅ ꯂꯩꯔꯝꯕꯅꯤ꯫ ꯁꯅꯥꯊꯣꯏꯅ ꯀꯧꯕꯗꯨ ꯇꯥꯕꯗ ꯁꯨꯔꯀꯨꯃꯥꯔ ꯃꯃꯥꯏꯗꯨ ꯐꯠ ꯌꯦꯡꯈꯠꯂꯛꯏ꯫ ꯑꯗꯨꯕꯨ ꯁꯅꯥꯊꯣꯏꯅ ꯆꯨꯔꯤ ꯃꯈꯥꯗ ꯂꯦꯞꯇꯨꯅ ꯂꯩꯔꯝꯕꯗꯨ ꯎꯕꯗ ꯁꯨꯔꯀꯨꯃꯥꯔꯗꯣ ꯁꯅꯥꯊꯣꯏꯒꯤ ꯃꯅꯥꯛꯇ ꯈꯔ ꯆꯪꯁꯤꯜꯂꯛꯑꯒ ꯃꯥꯡꯒꯣꯜ ꯗꯥꯔꯤꯗꯨꯗ ꯂꯦꯞꯄꯒ ꯍꯥꯏꯔꯛꯑꯝꯃꯤ, "ꯊꯣꯏꯕꯤ, ꯂꯥꯛꯑꯣ, ꯀꯥꯈꯠꯂꯛꯑꯣ꯫ ꯀꯔꯤꯒꯤ ꯑꯗꯨꯗ ꯂꯦꯞꯇꯨꯅ ꯂꯩꯔꯤꯅꯣ? ꯂꯥꯛꯑꯣ, ꯃꯥꯃꯣ ꯆꯤꯡꯈꯠꯄꯤꯒꯦ꯫ ꯆꯨꯔꯤ ꯃꯈꯥꯗ ꯂꯦꯞꯄ ꯐꯠꯇꯤꯌꯦ꯫ ꯂꯥꯛꯑꯣ, ꯃꯥꯡꯒꯣꯜꯗ ꯀꯥꯈꯠꯂꯛꯑꯣ꯫" ꯑꯁꯤ ꯍꯥꯏꯔꯒ ꯃꯈꯨꯠꯇꯣ ꯁꯅꯥꯊꯣꯏꯕꯨ ꯄꯣꯝꯈꯠꯄꯤꯒꯦ ꯍꯥꯏꯗꯨꯅ ꯇꯤꯡꯊꯣꯔꯛꯏ꯫ ꯑꯗꯨꯕꯨ ꯁꯅꯥꯊꯣꯏ ꯃꯇꯨꯡꯂꯣꯝꯗ ꯈꯪꯍꯟ ꯍꯟꯗꯣꯛꯑꯒ ꯍꯥꯏꯔꯛꯏ, "ꯃꯥꯃꯣ, ꯑꯩ ꯂꯥꯛꯄ ꯌꯥꯗꯤꯌꯦ꯫ ꯑꯩ ꯃꯥꯡꯒꯣꯜꯗ ꯀꯥꯕ ꯌꯥꯗꯤꯌꯦ꯫" "ꯀꯔꯤꯒꯤ ꯌꯥꯗ꯭ꯔꯤꯅꯣ? ꯀꯅꯥꯅ ꯌꯥꯗꯦ ꯍꯥꯏꯔꯤꯅꯣ? ꯂꯥꯛꯑꯣ, ꯀꯥꯈꯠꯂꯛꯑꯣ꯫" "ꯑꯩꯗꯤ ꯁꯤꯔꯦ꯫ ꯑꯩ ꯑꯁꯤꯕꯅꯦ꯫ ꯑꯗꯨꯅ ꯑꯩ ꯂꯥꯛꯄ ꯌꯥꯗꯤꯌꯦ꯫ ꯏꯃꯨꯡꯗꯁꯨ ꯆꯪꯕ ꯌꯥꯗ꯭ꯔꯦ ꯑꯩꯗꯤ꯫" "ꯑꯦ, ꯏꯆꯥ ꯊꯣꯏꯕꯤꯕꯨ ꯀꯅꯥꯅ ꯁꯤꯔꯦ ꯍꯥꯏꯔꯤꯕꯅꯣ? ꯁꯤꯁꯨ ꯁꯤꯗꯅ꯫ ꯂꯥꯛꯑꯣ, ꯂꯥꯛꯑꯣ, ꯅꯦꯅꯦꯅꯅꯦ ꯑꯍꯥꯎ ꯑꯍꯥꯎꯕ ꯃꯌꯥꯝ ꯊꯣꯡꯉꯤ꯫ ꯏꯆꯥ ꯊꯣꯏꯕꯤꯅ ꯆꯥꯅꯤꯡ ꯆꯥꯅꯤꯡꯕ ꯆꯥꯔꯨ ꯂꯥꯛꯑꯣ꯫" "ꯇꯜꯂꯤ, ꯆꯥꯅꯤꯡꯗꯤꯌꯦ꯫ ꯑꯩꯗꯤ ꯆꯥꯕ ꯌꯥꯗ꯭ꯔꯦ꯫ ꯃꯥꯃꯣ ꯑꯣꯏꯅ ꯆꯥꯔꯣ꯫" "ꯏꯆꯥ ꯊꯣꯏꯕꯤ, ꯅꯪ ꯃꯥꯃꯣꯕꯨ ꯅꯨꯡꯁꯤꯗ꯭ꯔꯕꯣ?" "ꯅꯨꯡꯁꯤꯌꯦ, ꯌꯥꯝ ꯅꯨꯡꯁꯤꯌꯦ꯫ ꯅꯣꯏ ꯂꯣꯏꯅꯃꯛ ꯅꯨꯡꯁꯤꯌꯦ꯫ ꯃꯥꯃꯣ, ꯄꯄꯥꯗꯤ? ꯄꯄꯥ ꯁꯥꯎꯍꯟꯒꯅꯨ꯫ ꯄꯄꯥ ꯀꯞꯍꯟꯒꯅꯨ꯫ ꯄꯄꯥꯗꯣ ꯊꯦꯝꯕꯤꯌꯨ꯫ ꯄꯄꯥꯗꯣ ꯌꯥꯝ ꯀꯞꯄꯦ꯫ ꯑꯩ ꯅꯨꯡꯉꯥꯏꯇꯤꯌꯦ꯫ ꯄꯄꯥ ꯊꯦꯝꯕꯤꯌꯣ ꯃꯥꯃꯣ꯫ ꯑꯩ ꯂꯥꯛꯈꯤꯅꯤ ꯍꯥꯏꯕꯤꯌꯨ꯫" "ꯍꯣꯏ, ꯍꯣꯏ, ꯅꯪ ꯀꯔꯤꯁꯨ ꯋꯥꯒꯅꯨꯁꯦ꯫ ꯏꯆꯥꯅ ꯍꯥꯏꯕ ꯈꯨꯗꯤꯡꯃꯛ ꯃꯥꯃꯣꯅ ꯂꯣꯏꯅ ꯇꯧꯒꯅꯤ꯫ ꯏꯆꯥ ꯊꯣꯏꯒꯤ ꯄꯄꯥ ꯃꯥꯃꯣꯅꯅꯦ ꯄꯣꯊꯥꯍꯟꯒꯅꯤ꯫ ꯅꯨꯡꯉꯥꯏꯅ ꯊꯝꯒꯅꯤꯀꯣ꯫" "ꯑꯗꯣ ꯃꯥꯃꯣ꯫" "ꯍꯥꯏꯌꯨ, ꯀꯔꯤꯅꯣ? ꯏꯆꯥꯅ ꯍꯥꯏꯅꯤꯡꯕꯗꯣ ꯍꯥꯏꯌꯨ꯫" "ꯃꯥꯃꯣ, ꯑꯩ ꯂꯥꯛꯑꯒꯦ꯫ ꯂꯥꯛꯑꯒꯦ ꯃꯥꯃꯣꯒꯤ ꯃꯅꯥꯛꯇ꯫ ꯑꯩ ꯅꯪꯒꯤ ꯅꯆꯥ ꯑꯣꯏꯔꯒꯦ꯫ ꯑꯩ ꯂꯥꯛꯀꯅꯤꯌꯦ꯫" ꯑꯁꯨꯝꯅ ꯉꯥꯡꯅ ꯉꯥꯡꯅ ꯁꯅꯥꯊꯣꯏꯗꯣ ꯑꯁꯨꯝ ꯂꯥꯞꯊꯣꯛꯈ꯭ꯔꯦ꯫ ꯁꯨꯀꯨꯃꯥꯔꯅ ꯀꯧ ꯀꯧꯗꯨꯅ ꯇꯥꯅꯔꯛꯏ꯫ "ꯁꯅꯥꯊꯣꯏ! ꯁꯅꯥꯊꯣꯏ! ꯅꯪ ꯆꯠꯈꯤꯅꯨ! ꯁꯅꯥꯊꯣꯏ!" ꯑꯁꯨꯝꯅ ꯐꯅ ꯀꯟꯅ ꯀꯧꯕꯗ ꯇꯥꯏꯕꯪꯗꯨꯁꯨ ꯀꯧꯔꯛꯂꯦ꯫ "ꯁꯅꯥꯊꯣꯏ! ꯁꯅꯥꯊꯣꯏ!" ꯁꯨꯔꯀꯨꯃꯥꯔꯅ ꯁꯅꯥꯊꯣꯏꯕꯨ ꯀꯟꯅ ꯀꯧꯕꯗꯨ ꯇꯥꯕꯗ ꯄꯨꯔꯅꯤꯃꯥꯗꯣ ꯃꯃꯤꯠ ꯈꯪꯄꯥꯡ ꯄꯥꯡꯂꯛꯑꯝꯃꯤ꯫ ꯑꯗꯨꯒ ꯐꯨꯛ ꯍꯧꯒꯠꯇꯨꯅ ꯄꯥꯈꯠꯅ ꯁꯨꯔꯀꯨꯃꯥꯔꯒꯤ ꯃꯁꯥꯗꯨ ꯅꯣꯝꯗꯨꯅ ꯑꯃꯨꯛ ꯍꯧꯗꯣꯛꯏ꯫ ꯄꯨꯔꯅꯤꯃꯥꯅ, "ꯗꯗꯥ, ꯗꯥ ꯀꯨꯃꯥꯔ, ꯇꯥꯕ꯭ꯔꯣ? ꯁꯦ, ꯇꯥꯕ꯭ꯔꯣ? ꯃꯤꯠ ꯄꯥꯡꯉꯨꯁꯦ, ꯃꯤꯠ ꯄꯥꯡꯉꯨꯕ꯫" ꯁꯨꯔꯀꯨꯃꯥꯔꯗꯣ ꯐꯨꯛ ꯍꯧꯒꯠꯂꯛꯏ꯫ ꯑꯗꯨꯒ ꯁꯣꯔ ꯊꯕꯦꯠ ꯊꯕꯦꯠ ꯍꯣꯜꯂꯒ, "ꯏꯁꯤꯡ, ꯏꯁꯤꯡ, ꯏꯁꯤꯡ ꯈꯤꯇ ꯊꯛꯀꯦ꯫" ꯄꯨꯔꯅꯤꯃꯥ ꯅꯥꯀꯟꯗ ꯂꯩꯔꯤꯕ ꯇꯦꯕꯜꯗꯒꯤ ꯏꯁꯤꯡ ꯕꯣꯇꯜꯗꯣ ꯂꯥꯝꯂꯒ ꯈꯔ ꯍꯩꯔꯒ ꯄꯤꯔꯛꯏ꯫ "ꯗꯥ ꯀꯨꯃꯥꯔ, ꯐꯔꯕ꯭ꯔꯣ? ꯅꯁꯥꯁꯤꯁꯨ ꯍꯨꯃꯥꯡꯅ ꯄꯨꯝꯆꯣꯠ ꯆꯣꯠꯂꯦ꯫ ꯀꯃꯥꯏꯅ ꯇꯧꯔꯤꯅꯣ? ꯃꯉꯥꯛꯅꯗꯧꯒꯦ ꯇꯧꯔꯤꯔꯣ?" "ꯅꯠꯇꯦ, ꯃꯉꯥꯛꯅꯕ ꯅꯠꯇꯦ ꯄꯨꯔꯅꯤꯃꯥ꯫ ꯑꯩ ꯃꯉꯥꯛꯅꯕ ꯅꯠꯇꯦ, ꯃꯪꯅꯤ꯫ ꯑꯩꯗꯤ ꯃꯪꯗ ꯀꯟꯅ ꯂꯥꯎꯕꯗꯨꯗ ꯇꯥꯏꯕꯪꯗꯁꯨ ꯑꯗꯨꯝ ꯂꯥꯎꯔꯝꯂꯦꯗꯅ꯫" "ꯑꯩꯁꯨ ꯄꯥꯈꯠꯂꯨꯔꯦ, ꯗꯥ ꯀꯨꯃꯥꯔꯅ ꯀꯟꯅ ꯀꯟꯅ ꯂꯥꯎꯔꯛꯄꯗꯨꯗ꯫ ꯑꯗꯣ ꯀꯩꯗꯧꯔꯤꯅꯣ?" "ꯁꯅꯥꯊꯣꯏꯗꯣ꯫" "ꯁꯅꯥꯊꯣꯏ ꯀꯩꯗꯧꯔꯕ?" "ꯍꯧꯖꯤꯛ ꯑꯩꯒꯤ ꯃꯪꯗ ꯂꯥꯛꯑꯝꯃꯤ꯫ ꯍꯧꯖꯤꯛꯅꯤ, ꯍꯧꯖꯤꯛꯇꯅꯤ ꯑꯩꯒꯤ ꯏꯅꯥꯛꯇ ꯂꯥꯛꯑꯝꯕꯗꯣ꯫" "ꯗꯥ ꯀꯨꯃꯥꯔ, ꯑꯩꯈꯣꯏ ꯊꯣꯏꯅ ꯀꯔꯤ ꯍꯥꯏꯔꯝꯃꯤꯅꯣ?" "ꯌꯥꯝ ꯍꯥꯏꯔꯝꯃꯤ, ꯌꯥꯝ ꯉꯥꯡꯉꯝꯃꯤ꯫ ꯄꯄꯥ ꯁꯥꯎꯍꯟꯒꯅꯨ, ꯄꯄꯥ ꯊꯦꯝꯕꯤꯌꯨ꯫ ꯌꯥꯝꯅ ꯆꯤꯡꯅꯕ ꯋꯥ ꯑꯃꯁꯨ ꯍꯥꯏꯔꯝꯃꯦ ꯄꯨꯔꯅꯤꯃꯥ꯫ ꯑꯩ ꯌꯥꯝ ꯆꯤꯡꯅꯩꯕꯣ꯫" "ꯀꯔꯤ ꯍꯥꯏꯔꯝꯂꯤꯅꯣ?" "ꯃꯥꯃꯣ, ꯑꯩ ꯂꯥꯛꯑꯒꯦ꯫ ꯑꯩ ꯅꯪꯒꯤ ꯅꯆꯥ ꯑꯣꯏꯒꯦ꯫ ꯑꯩ ꯅꯪꯕꯨ ꯅꯨꯡꯁꯤ꯫ ꯑꯩ ꯂꯥꯛꯀꯦ꯫ ꯑꯩ ꯂꯥꯛꯀꯦ ꯍꯥꯏꯅ ꯍꯥꯏꯅ ꯑꯗꯨꯃꯛ ꯆꯠꯈꯤꯕ꯫ ꯑꯩꯁꯨ ꯃꯥꯕꯨ ꯀꯧ ꯀꯧꯗꯨꯅ ꯇꯥꯟꯅꯕꯅꯤ꯫ ꯑꯗꯨꯕꯨ ꯑꯗꯨꯃꯛ ꯆꯦꯟꯈ꯭ꯔꯦ꯫" "ꯑꯗꯨꯅꯅꯤꯅꯦ ꯗꯥ ꯀꯨꯃꯥꯔꯅ ꯁꯅꯥꯊꯣꯏꯕꯨ ꯀꯟꯅ ꯀꯟꯅ ꯀꯧꯔꯤꯗꯣ꯫" "ꯃꯥꯅꯦ, ꯑꯩꯅ ꯀꯧꯕꯅꯤ꯫ ꯑꯗꯨꯕꯨ ꯐꯪꯈꯤꯗ꯭ꯔꯦ꯫" ꯅꯨꯡꯁꯤꯈ꯭ꯔꯦꯗ ꯏꯆꯥꯗꯣ, ꯅꯤꯡꯉꯝꯈꯤꯗ꯭ꯔꯦꯗ꯫ ꯑꯩꯈꯣꯏꯒꯤ ꯁꯅꯥꯊꯣꯏꯗꯣ ꯏꯕꯥꯅꯤꯒꯤ ꯅꯥꯛꯇ ꯁꯣꯏꯗꯅ ꯂꯥꯛꯈꯤꯅꯤ ꯑꯩ ꯊꯥꯖꯩ꯫ ꯄꯨꯔꯅꯤꯃꯥ, ꯁꯅꯥꯊꯣꯏ ꯁꯣꯏꯗꯅ ꯂꯥꯛꯈꯤꯅꯤ꯫ ꯍꯣꯏꯁꯦ, ꯐꯔꯦꯁꯦ, ꯃꯀꯨꯃꯛꯅꯤ꯫ ꯀꯩꯁꯨ ꯈꯜꯂꯨꯔꯅꯨ, ꯄꯣꯊꯥꯅꯕ ꯇꯧꯕꯤꯔꯣ ꯃꯣꯏꯗ꯫ ꯅꯣꯡꯉꯥꯜꯂ ꯃꯥꯜꯂꯦꯅꯦ, ꯑꯩ ꯇꯨꯝꯂꯔꯣꯏꯒꯦ, ꯅꯪꯁꯨ ꯍꯧꯒꯠꯆꯔꯣ꯫ ꯀꯔꯤꯅꯣ, ꯂꯣꯏꯁꯤꯟꯕ ꯌꯥꯕ ꯂꯣꯏꯁꯤꯜꯂꯨꯔꯣ, ꯑꯩꯁꯨ ꯍꯧꯒꯠꯅꯕ ꯇꯧꯔꯒꯦ꯫ ꯉꯜꯂꯤꯉꯩꯁꯤꯗ ꯗꯥꯛꯇꯔ ꯁꯣꯅꯥꯂꯤꯗꯣ ꯍꯥꯟꯅ ꯑꯃꯨꯛꯇ ꯎꯅꯔꯨꯈꯤꯒꯦ꯫ ꯏꯕꯥꯏꯆꯧꯁꯦ ꯁꯨꯃꯥꯏꯅ ꯁꯨꯝ ꯊꯝꯕ ꯌꯥꯕ ꯅꯠꯇꯦꯅꯦ꯫ ꯑꯁꯨꯝꯅ ꯄꯨꯔꯅꯤꯃꯥ ꯑꯌꯨꯛꯀꯤ ꯊꯕꯛ ꯏꯪꯈꯥꯡ ꯂꯣꯏꯁꯤꯟꯅꯕ ꯍꯣꯠꯅꯔꯤ꯫ ꯁꯨꯔꯀꯨꯃꯥꯔꯁꯨ ꯃꯁꯥ ꯃꯎ ꯁꯦꯡꯗꯣꯛꯇꯨꯅ ꯏꯕꯣꯆꯧꯕꯒꯤ ꯑꯌꯨꯛꯀꯤ ꯇꯧꯕ ꯌꯥꯕ ꯇꯧꯕꯤꯔꯝꯂꯒ ꯒꯔꯦꯖꯇ ꯂꯩꯔꯤꯕ ꯒꯥꯔꯤꯗꯣ ꯊꯧꯗꯣꯛꯑꯒ ꯗꯥꯛꯇꯔ ꯁꯣꯅꯥꯂꯤꯒꯤ ꯃꯌꯨꯝꯗ ꯗꯥꯛꯇꯔꯕꯨ ꯎꯅꯕ ꯆꯠꯈ꯭ꯔꯦ꯫ ꯒꯥꯔꯤꯗꯨ ꯁꯣꯅꯥꯂꯤꯒꯤ ꯌꯨꯝ ꯇꯝꯅ ꯊꯧꯔꯛꯂꯝꯃꯤ꯫ ꯒꯥꯔꯤꯗꯨ ꯒꯦꯠꯇꯨꯒꯤ ꯃꯇꯥꯏ ꯑꯣꯏꯔꯞꯅ ꯈꯥꯝꯃꯤ꯫ ꯁꯨꯔꯀꯨꯃꯥꯔ ꯒꯥꯔꯤꯗꯒꯤ ꯀꯨꯝꯊꯔꯒ ꯒꯦꯠꯇꯨ ꯇꯝꯅ ꯂꯥꯛꯏ꯫ ꯒꯦꯠꯇꯨꯁꯨ ꯑꯗꯨꯝ ꯍꯥꯡꯂꯝꯃꯤ꯫ ꯒꯦꯠꯇꯣ ꯇꯞꯅ ꯍꯥꯡꯂꯒ ꯃꯌꯨꯝ ꯇꯝꯅ ꯆꯪꯂꯛꯑꯝꯃꯤ꯫ ꯗꯥꯛꯇꯔ ꯁꯣꯅꯥꯂꯤꯒꯤ ꯃꯃꯥ ꯏꯕꯦꯝꯃ ꯗꯥꯛꯇꯔ ꯔꯣꯃꯤꯂꯥ ꯂꯩ ꯏꯁꯤꯡ ꯆꯥꯏꯗꯨꯅ ꯂꯩꯔꯝꯃꯤ꯫ ꯗꯥꯛꯇꯔ ꯔꯣꯃꯤꯂꯥꯒꯤ ꯃꯅꯥꯛꯇ ꯆꯪꯁꯤꯜꯂꯒ ꯁꯨꯔꯀꯨꯃꯥꯔꯅ ꯌꯥꯝꯅ ꯅꯣꯂꯨꯛꯅ ꯍꯥꯏꯔꯛꯂꯝꯃꯤ, "ꯀꯔꯤꯒꯨꯝꯕ ꯑꯃꯇ꯫" "ꯏꯕꯨꯡꯉꯣ, ꯀꯔꯤ ꯂꯩꯔꯒꯦ? ꯀꯅꯥ ꯍꯪꯕꯅꯣ?" "ꯗꯥꯛꯇꯔ ꯁꯣꯅꯥꯂꯤ ꯑꯝꯇ ꯎꯅꯖꯒꯦꯅ ꯂꯥꯛꯆꯕꯅꯤ, ꯏꯃꯥ ꯏꯕꯦꯝꯃ꯫" "ꯂꯩꯌꯦ, ꯂꯩꯌꯦ, ꯌꯥꯅꯤ꯫ ꯃꯊꯛꯇ ꯀꯥꯈꯠꯂꯣ ꯏꯕꯨꯡꯉꯣ꯫ ꯍꯦꯛꯇ ꯐꯝꯃꯨ ꯁꯣꯐꯥꯁꯤꯗ꯫" "ꯌꯥꯅꯤ, ꯏꯃꯥ ꯏꯕꯦꯝꯃ, ꯁꯨꯝ ꯂꯦꯞꯆꯒꯦ꯫" "ꯌꯥꯗꯦ, ꯌꯥꯗꯦ, ꯁꯨꯝ ꯂꯦꯞꯄꯒ ꯅꯨꯡꯉꯥꯏꯇꯦꯀꯣ꯫ ꯃꯊꯛꯇ ꯀꯥꯈꯠꯂꯒꯅꯦ ꯍꯦꯛꯇ ꯐꯝꯃꯨ ꯏꯆꯥꯁꯤꯗꯤ꯫" "ꯐꯅꯤ, ꯏꯃꯥ ꯏꯕꯦꯝꯃ꯫" ꯑꯁꯤ ꯍꯥꯏꯔꯒ ꯁꯨꯔꯀꯨꯃꯥꯔꯗꯣ ꯁꯣꯐꯥ ꯊꯥꯔꯤꯕ ꯃꯥꯏꯀꯩꯗꯨꯗ ꯆꯪꯗꯨꯅ ꯐꯝꯃꯤ꯫ ꯔꯣꯃꯤꯂꯥꯅ, "ꯍꯩ, ꯕꯦꯝꯃ, ꯇꯥꯔꯕꯣ ꯅꯪꯕꯣ? ꯃꯄꯥꯟꯗ ꯑꯃꯨꯛꯇ ꯊꯣꯛꯂꯛꯑꯣ, ꯅꯪꯕꯨ ꯎꯅꯕ ꯂꯥꯛꯂꯤꯅꯦ꯫" ꯁꯣꯅꯥꯂꯤꯗꯣ ꯄ꯭ꯔꯞ ꯄ꯭ꯔꯞ ꯊꯣꯛꯂꯛꯏ꯫ "ꯀꯩꯅꯣ ꯏꯃꯥ, ꯀꯩꯗꯧꯔꯒꯦ?" "ꯍꯩ, ꯏꯕꯨꯡꯉꯣꯁꯤꯅ ꯅꯪꯕꯨ ꯍꯪꯂꯤꯅꯦ꯫" ꯁꯨꯔꯀꯨꯃꯥꯔꯅ ꯁꯣꯐꯥꯗ ꯐꯝꯂꯒ ꯂꯩꯔꯝꯕꯗꯨ ꯎꯕꯗ ꯗꯥꯛꯇꯔ ꯁꯣꯅꯥꯂꯤ ꯍꯥꯏꯐꯦꯠ ꯉꯛꯆꯥꯅꯩ꯫ "ꯍꯩꯃꯥ, ꯁꯨꯔ ꯅꯠꯇ꯭ꯔꯣ?" "ꯃꯥꯅꯤ ꯗꯣꯛꯇꯔ, ꯒꯨꯗ ꯃꯣꯔꯅꯤꯡ꯫" "ꯒꯨꯗ ꯃꯣꯔꯅꯤꯡ ꯁꯨꯔ, ꯀꯩ ꯂꯩꯔꯒꯦ? ꯀꯨꯏꯔꯦꯅꯦ ꯎꯈꯤꯗꯕ꯫ ꯇꯥꯆꯧꯗꯤ ꯀꯃꯥꯏ ꯇꯧꯔꯤꯒꯦ? ꯅꯨꯡꯉꯥꯏꯇꯦ ꯇꯥꯆꯧꯒꯤ ꯄꯥꯎ ꯇꯥꯕꯗ꯫" ꯁꯨꯔꯀꯨꯃꯥꯔꯅ ꯑꯃꯨꯛ ꯈꯨꯝꯂꯛꯑꯝꯃꯤ꯫ "ꯍꯣꯏ, ꯗꯥꯛꯇꯔ, ꯇꯥꯆꯧꯒꯤ ꯃꯇꯥꯡꯗꯅꯤ ꯑꯩꯅ ꯂꯥꯛꯆꯔꯤꯕꯁꯦ꯫ ꯏꯆꯦꯃꯒ ꯏꯆꯥ ꯊꯣꯏꯕꯤꯒꯅ ꯀꯥꯏꯅꯈꯤꯕꯗꯒꯤ ꯉꯁꯤꯗꯤ ꯇꯥꯆꯧꯗꯣ ꯇꯣꯉꯥꯟꯕ ꯄꯨꯟꯁꯤ ꯑꯃꯗ ꯅꯣꯡꯃ ꯅꯣꯡꯃꯒꯤ ꯁꯨꯝ ꯆꯪꯁꯤꯜꯂꯛꯏ꯫ ꯃꯁꯤꯅ ꯃꯇꯝ ꯆꯥꯅ ꯂꯥꯛꯁꯤꯟꯍꯧꯗ꯭ꯔꯕꯗꯤ ꯅꯣꯡꯃꯗꯤ ꯁꯣꯏꯗꯅ ꯑꯉꯥꯎꯕ ꯍꯥꯏꯕꯗꯣ ꯑꯣꯏꯈ꯭ꯔꯅꯤ꯫ ꯗꯥꯛꯇꯔꯅ ꯀꯔꯤ ꯀꯟꯗꯤꯁꯟ ꯂꯩꯕꯒꯦ ꯍꯥꯏꯕꯗꯣ ꯍꯥꯏꯐꯦꯠꯇꯪ ꯌꯦꯡꯕꯤꯔꯗꯤ ꯍꯥꯏꯗꯨꯅ ꯂꯥꯛꯆꯕꯅꯤ꯫" "ꯑꯩꯕꯨ ꯆꯠꯁꯤ ꯍꯥꯏꯔꯤꯕ꯭ꯔꯣ?" "ꯍꯣꯏ ꯗꯥꯛꯇꯔ, ꯗꯥꯛꯇꯔꯅ ꯌꯥꯕꯤꯔꯒꯗꯤ꯫" "ꯑꯣꯀꯦ, 5 ꯃꯤꯅꯤꯠꯁ, ꯑꯩ ꯊꯨꯅ ꯊꯣꯛꯂꯛꯑꯒꯦ꯫" ꯁꯣꯅꯥꯂꯤꯗꯨ ꯏꯃꯨꯡꯗ ꯄ꯭ꯔꯞ ꯄ꯭ꯔꯞ ꯆꯪꯈ꯭ꯔꯦ꯫ ꯉꯥꯏꯍꯥꯛ ꯂꯩꯔꯕ ꯃꯇꯨꯡꯗ ꯁꯣꯅꯥꯂꯤꯗꯨ ꯊꯣꯛꯂꯛꯑꯝꯃꯤ꯫ "ꯁꯨꯔ, ꯆꯠꯂꯁꯤꯔꯥ?" "ꯐꯒꯅꯤ ꯗꯥꯛꯇꯔ, ꯂꯤꯡꯊꯣꯛꯑꯁꯤ꯫" "ꯏꯃꯥ, ꯑꯩ ꯆꯠꯂꯨꯈꯤꯒꯦ꯫ ꯍꯜꯂꯛꯄꯒ ꯑꯃꯨꯛ ꯍꯣꯁꯄꯤꯇꯥꯜꯗ ꯆꯠꯀꯗꯕꯅꯤ꯫ ꯄꯨꯡ 9ꯗ ꯗ꯭ꯌꯨꯇꯤ ꯂꯩ꯫ ꯆꯥꯛ ꯏꯁꯤꯡꯗꯣ ꯏꯃꯥꯅ ꯈꯔ ꯍꯣꯠꯅꯕꯤꯔꯝꯃꯣ꯫" "ꯆꯠꯂꯨꯔꯣ, ꯆꯠꯂꯨꯔꯣ꯫ ꯐꯖꯅ ꯌꯦꯡꯕꯤꯌꯨꯀꯣ ꯏꯆꯥꯗꯣ꯫" "ꯍꯣꯏ ꯏꯃꯥ꯫ ꯖꯦꯝꯁ, ꯒꯥꯔꯤ ꯊꯧꯔꯣ, ꯆꯠꯂꯁꯤ꯫" ꯑꯁꯤ ꯍꯥꯏꯗꯨꯅ ꯃꯥꯒꯤ ꯗ꯭ꯔꯥꯏꯚꯔꯗꯨꯗ ꯍꯥꯏꯔꯛꯂꯝꯃꯤ꯫ ꯉꯁꯥꯏꯗꯒꯤ ꯌꯨꯝꯒꯤ ꯅꯥꯀꯟꯗ ꯊꯕꯛ ꯇꯧꯔꯒ ꯂꯩꯔꯝꯕ ꯖꯦꯝꯁꯇꯨ ꯍꯥꯊꯨ ꯍꯥꯊꯨ ꯂꯥꯛꯇꯨꯅ ꯒꯦꯔꯦꯖꯇꯒꯤ ꯒꯥꯔꯤꯗꯨ ꯊꯧꯗꯣꯔꯛꯇꯨꯅ, "ꯀꯥꯈꯠꯄꯤꯔꯣ ꯗꯥꯛꯇꯔ꯫" ꯒꯥꯔꯤꯒꯤ ꯊꯣꯡꯗꯣ ꯍꯥꯡꯗꯣꯛꯄꯤꯔꯛꯏ꯫ ꯗꯥꯛꯇꯔ ꯁꯣꯅꯥꯂꯤ ꯒꯥꯔꯤ ꯃꯅꯨꯡꯗ ꯀꯥꯈꯠꯈ꯭ꯔꯦ꯫ ꯁꯨꯔꯀꯨꯃꯥꯔ ꯗꯥꯛꯇꯔ ꯔꯣꯃꯤꯂꯥꯗ ꯅꯣꯡꯃꯤ ꯅꯣꯡꯃꯤ ꯇꯧꯗꯨꯅ ꯍꯥꯏꯔꯤ, "ꯏꯃꯥ, ꯏꯃꯥ ꯏꯕꯦꯝꯃ, ꯑꯗꯨꯗꯤ ꯅꯆꯥ ꯑꯃꯨꯛ ꯆꯠꯆꯔꯨꯈꯤꯒꯦ꯫" "ꯌꯧꯔꯣ, ꯌꯧꯔꯣ ꯏꯕꯨꯡꯉꯣ, ꯆꯥ ꯅꯨꯡꯁꯨ ꯑꯃꯠꯇ ꯇꯧꯗ꯭ꯔꯦ ꯇꯧꯔꯤꯁꯦ꯫" "ꯌꯥꯔꯅꯤ ꯏꯃꯥ ꯏꯕꯦꯝꯃ, ꯃꯇꯨꯡꯗ ꯆꯥ ꯃꯔꯛ ꯂꯩꯔꯤ꯫" ꯑꯁꯨꯝꯅ ꯁꯨꯔꯅ ꯁꯣꯅꯥꯂꯤꯒꯤ ꯃꯥꯡ ꯊꯥꯗꯨꯅ ꯌꯨꯝ ꯇꯝꯅ ꯒꯥꯔꯤꯗꯨ ꯊꯧꯔꯛꯂꯦ꯫ ꯑꯁꯨꯝ ꯊꯧꯔꯛꯄꯅ ꯌꯧꯔꯦ ꯏꯕꯣꯆꯧꯒꯤ ꯌꯨꯝꯗꯣ꯫ ꯁꯨꯔꯅ ꯒꯥꯔꯤꯗꯒꯤ ꯀꯨꯝꯊꯔꯛꯇꯨꯅ, "ꯗꯣꯛꯇꯔ, ꯀꯥꯈꯠꯄꯤꯔꯣ꯫" "ꯍꯣꯏ꯫" ꯄꯨꯔꯅꯤꯃꯥꯁꯨ ꯊꯣꯛꯂꯛꯏ, ꯑꯗꯨꯒ ꯇꯔꯥꯝꯅ ꯀꯧꯔꯛꯏ, "ꯗꯥꯛꯇꯔ ꯌꯧꯕꯤꯔꯛꯑꯦꯗꯅ, ꯂꯦꯡꯁꯤꯟꯕꯤꯔꯣ ꯗꯥꯛꯇꯔ꯫" "ꯄꯨꯔꯅꯤꯃꯥ, ꯑꯁ, ꯅꯪꯁꯤꯗꯤ ꯌꯥꯝ ꯍꯣꯡꯉꯝꯃꯦꯅꯦ꯫" "ꯍꯣꯏ ꯗꯥꯛꯇꯔ, ꯄꯨꯟꯁꯤ ꯍꯥꯏꯕꯁꯦ ꯁꯤ ꯉꯥꯛꯇꯅꯤ꯫ ꯉꯔꯥꯡꯅ ꯅꯣꯛꯄ, ꯉꯁꯤꯅ ꯀꯞꯄ, ꯍꯌꯦꯡꯅ ꯀꯔꯤ? ꯈꯪꯗ꯭ꯔꯦꯗ ꯗꯥꯛꯇꯔ, ꯀꯔꯤꯕꯨ ꯀꯥꯟꯅꯔꯤꯅꯣ? ꯏꯆꯦꯃꯒ ꯑꯩꯈꯣꯏ ꯁꯅꯥꯊꯣꯏꯒ ꯂꯩꯈꯤꯗꯕꯗꯒꯤ ꯄꯨꯟꯁꯤꯁꯦ ꯄꯨꯔꯥ ꯆꯦꯟꯖ ꯇꯧꯔꯦ꯫ ꯍꯤꯡꯕꯕꯨ ꯇꯟꯁꯤꯜꯂꯛꯑꯦꯗ, ꯍꯤꯡꯅꯤꯡꯕꯒ ꯄꯣꯛꯇ꯭ꯔꯦ ꯗꯣꯛꯇꯔ꯫" ꯁꯣꯅꯥꯂꯤꯗ ꯌꯥꯝꯅ ꯏꯪꯕ ꯃꯤꯅꯣꯛ ꯑꯃꯒ ꯂꯣꯏꯅꯅ ꯇꯞꯅ ꯍꯥꯏꯔꯛꯂꯝꯃꯤ, "ꯀꯩꯁꯨ ꯈꯜꯂꯨꯅꯨꯁꯦ, ꯏꯅꯥꯎꯁꯤꯗꯤ ꯑꯩꯈꯣꯏ ꯃꯌꯥꯝ ꯂꯩꯔꯤꯁꯤꯗꯤ꯫ ꯍꯤꯡꯗꯕ ꯌꯥꯄꯣꯠ ꯅꯠꯇꯦ, ꯍꯤꯡꯒꯗꯕꯅꯤ꯫ ꯆꯠꯈꯤꯕ ꯃꯣꯏꯅ ꯆꯠꯈ꯭ꯔꯕꯁꯨ ꯂꯩꯍꯧꯔꯤꯕ ꯑꯩꯈꯣꯏꯒꯤ ꯏꯁꯥ ꯏꯁꯥꯒꯤ ꯍꯤꯡꯕ ꯉꯝꯅꯕ ꯈꯟꯒꯗꯕꯅꯤ꯫ ꯄꯨꯟꯁꯤ ꯍꯥꯏꯕꯗꯨꯅꯤ ꯃꯁꯤ꯫ ꯍꯧꯖꯤꯛ ꯐꯥꯎꯕꯗꯤ ꯍꯤꯡꯂꯤ, ꯍꯌꯦꯡꯅ ꯀꯔꯤ ꯑꯣꯏꯒꯅꯤ ꯈꯪꯕ ꯉꯝꯕ ꯅꯠꯇꯦ꯫ ꯄꯨꯟꯁꯤꯒꯤꯗꯃꯛꯇ ꯈꯟꯖꯤꯜꯂꯨꯅꯨ꯫ ꯃꯥꯅ ꯑꯣꯏꯅꯤꯡꯕ ꯑꯃ ꯍꯦꯛꯇ ꯑꯣꯏꯔꯛꯁꯅꯨ, ꯃꯥꯌꯣꯛꯅꯕ ꯇꯥꯕꯅꯤ꯫ ꯂꯥꯛꯑꯣ, ꯂꯥꯛꯑꯣ, ꯇꯥꯆꯧꯒꯤ ꯃꯅꯥꯛꯇꯅꯦ ꯆꯪꯉꯁꯤ, ꯑꯩ ꯃꯥꯒ ꯎꯅꯒꯦ꯫" ꯑꯁꯨꯝꯅ ꯗꯥꯛꯇꯔ ꯁꯣꯅꯥꯂꯤ, ꯁꯨꯔꯀꯨꯃꯥꯔ, ꯄꯨꯔꯅꯤꯃꯥ ꯑꯃꯗꯤ ꯖꯦꯝꯁ, ꯃꯈꯣꯏ ꯃꯔꯤ ꯄꯨꯟꯅ ꯏꯕꯣꯆꯧꯕꯅ ꯂꯩꯔꯤꯕ ꯀꯥꯗꯨꯗ ꯆꯪꯂꯛꯑꯝꯃꯤ꯫ ꯃꯈꯣꯏ ꯃꯔꯤꯅ ꯄꯨꯟꯅ ꯆꯪꯂꯛꯄꯗꯨ ꯎꯕꯗ ꯐꯃꯨꯡꯗ ꯍꯤꯞꯄꯣꯏ ꯉꯥꯊꯕꯣꯏ ꯇꯧꯗꯨꯅ ꯇꯔꯪ ꯑꯃꯗ ꯂꯩꯔꯝꯕ ꯏꯕꯣꯆꯧꯕꯗꯣ ꯐꯨꯛ ꯂꯥꯎꯅ ꯍꯧꯒꯠꯂꯛꯑꯝꯃꯤ꯫ ꯑꯗꯨꯒ ꯈ꯭ꯋꯥꯏꯒꯤ ꯃꯃꯥꯡ ꯊꯥꯅ ꯆꯪꯂꯛꯂꯤꯕꯤ ꯗꯥꯛꯇꯔ ꯁꯣꯅꯥꯂꯤꯗ ꯃꯃꯤꯠꯇꯨ ꯑꯔꯩꯕ ꯃꯈꯩ ꯂꯥꯎꯊꯣꯛꯇꯨꯅ ꯀꯨꯞꯀꯅꯤ ꯍꯥꯏꯕ ꯀꯥꯎꯕ ꯃꯈꯩ ꯌꯦꯡꯗꯨꯅ ꯂꯩꯈ꯭ꯔꯦ꯫ ꯁꯣꯅꯥꯂꯤ ꯏꯕꯣꯆꯧꯕꯒꯤ ꯃꯇꯧꯗꯣ ꯉꯥꯏꯍꯥꯛ ꯌꯦꯡꯗꯨꯅ ꯂꯩ꯫ "ꯇꯥꯆꯧ, ꯀꯔꯤ ꯇꯧꯔꯦ? ꯍꯛꯆꯥꯡ ꯉꯝꯗ꯭ꯔꯕꯣ? ꯑꯣꯐꯤꯁꯇꯤ ꯀꯃꯥꯏ ꯇꯧꯔꯤ? ꯍꯧꯖꯤꯛꯀꯥꯟꯁꯤ ꯑꯣꯐꯤꯁꯀ ꯑꯝꯇ ꯆꯠꯇ꯭ꯔꯕꯣ?" ꯁꯣꯅꯥꯂꯤꯅ ꯍꯪꯂꯤꯕꯁꯤꯡꯗꯣ ꯏꯕꯣꯆꯧꯕ ꯇꯥꯔꯤꯕ꯭ꯔꯥ ꯇꯥꯗꯕ꯭ꯔꯥ ꯈꯪꯗꯦ, ꯈꯨꯝꯂꯛꯇꯦ꯫ ꯑꯃꯨꯛꯀꯁꯨ ꯍꯥꯏꯔꯛꯂꯝꯃꯤ, "ꯒꯨꯗ ꯃꯣꯔꯅꯤꯡ ꯇꯥꯆꯧ, ꯒꯨꯗ ꯃꯣꯔꯅꯤꯡ꯫ ꯐꯝꯃꯨꯒ ꯑꯝꯇ ꯍꯥꯏꯔꯔꯣꯏꯗ꯭ꯔꯣ?" ꯍꯟꯗꯛꯁꯨ ꯈꯨꯝꯂꯛꯇꯦ, ꯑꯗꯨꯕꯨ ꯃꯆꯤꯟꯗꯗꯤ ꯇꯞꯅ ꯁꯣꯜꯂꯤ꯫ "ꯀꯩꯗꯧꯕ ꯂꯥꯛꯂꯤꯅꯣ? ꯃꯂꯌꯥꯗꯤ ꯌꯥꯎꯔꯛꯇꯦ, ꯏꯆꯥ ꯊꯣꯏꯕꯤꯁꯨ꯫ ꯁꯛꯁꯤꯡꯁꯤꯗꯤ ꯀꯣꯛ ꯂꯥꯛꯃꯤꯟꯅꯕ ꯌꯥꯗꯕ꯭ꯔꯥ ꯈꯪꯗꯦ꯫" ꯃꯥꯅ ꯇꯞꯅ ꯃꯆꯤꯟꯗ ꯁꯣꯜꯂꯤꯕꯗꯣ ꯗꯥꯛꯇꯔ ꯁꯣꯂꯥꯅꯤꯅ ꯃꯥꯒꯤ ꯃꯀꯣꯛꯇꯨꯗ ꯅꯣꯠ ꯇꯧꯁꯤꯜꯂꯤ꯫ ꯑꯗꯨꯒ ꯏꯕꯣꯆꯧꯕꯗ ꯅꯣꯛꯐꯦꯠ ꯇꯧꯁꯤꯜꯂꯛꯏ꯫ ꯑꯗꯨꯕꯨ ꯀꯔꯤ ꯈꯜꯂꯤꯔꯕꯅꯣ ꯈꯪꯗꯦ, ꯏꯕꯣꯆꯧꯕꯅ ꯈꯪꯍꯪ ꯍꯪꯉꯤ, "ꯅꯪ ꯁꯣꯅꯥꯂꯤ ꯅꯠꯇ꯭ꯔꯣ?" "ꯃꯥꯅꯦ ꯇꯥꯆꯧ, ꯑꯩ ꯗꯥꯛꯇꯔ ꯁꯣꯅꯥ꯫" "ꯅꯪꯗꯤ ꯁꯤꯗ ꯀꯩꯗꯧꯕ ꯂꯥꯛꯏꯕ?" ꯁꯣꯅꯥꯂꯤꯅ ꯈꯨꯝꯕ ꯐꯥꯎ ꯂꯣꯏꯗ꯭ꯔꯤ, ꯏꯕꯣꯆꯧꯕꯅ ꯈꯪꯍꯥꯏ ꯍꯥꯏꯔꯛꯄꯅꯤ꯫ "ꯇꯥꯆꯧ ꯎꯅꯕ ꯂꯥꯛꯄꯅꯤ, ꯀꯨꯏꯔꯦ ꯎꯅꯗꯕ꯫ ꯇꯥꯆꯧꯕꯨ ꯀꯃꯥꯏ ꯇꯧꯔꯤꯒꯦ?" ꯁꯣꯅꯥꯂꯤꯒꯤ ꯋꯥꯗꯨ ꯇꯥꯕꯗ ꯏꯕꯣꯆꯧꯗꯣ ꯁꯨꯛꯂꯞ ꯇꯧꯗꯨꯅ ꯍꯥꯏꯐꯦꯠ ꯁꯥꯎꯅꯤꯡꯕꯒꯤ ꯃꯑꯣꯡꯗ ꯈꯨꯝꯂꯛꯏ꯫ "ꯅꯨꯡꯉꯥꯏꯔꯤ, ꯌꯥꯝ ꯅꯨꯡꯉꯥꯏꯔꯤ꯫ ꯑꯩꯅ ꯅꯨꯡꯉꯥꯏꯅ ꯂꯦꯜꯂꯤꯕꯁꯤ ꯎꯔꯒ ꯅꯈꯣꯏ ꯂꯣꯏꯅꯃꯛꯅ ꯄꯦꯜꯂꯕ ꯅꯠꯇ꯭ꯔꯣ? ꯅꯨꯡꯉꯥꯏꯔꯤ, ꯑꯩ ꯅꯨꯡꯉꯥꯏꯔꯤ꯫ ꯑꯗꯨꯁꯨ ꯏꯊꯟ ꯏꯇꯣꯝꯇ ꯀꯥꯁꯤꯗ꯫ ꯑꯩꯅ ꯀꯥꯁꯤꯗ ꯏꯇꯣꯝꯇ ꯂꯩꯕꯗꯣ ꯅꯠꯇ꯭ꯔꯣ ꯅꯨꯡꯉꯥꯏꯔꯤꯕ ꯍꯥꯏꯕꯗꯣ? ꯅꯨꯡꯉꯥꯏꯔꯤ, ꯅꯨꯡꯉꯥꯏꯔꯤ, ꯑꯩ ꯌꯥꯝ ꯅꯨꯡꯉꯥꯏꯔꯤ꯫" ꯁꯣꯂꯥꯅꯤꯗꯨ ꯅꯨꯡꯉꯥꯏꯇ꯭ꯔꯦ, ꯃꯄꯤꯔꯥ ꯆꯦꯜꯂꯛꯏ꯫ ꯇꯞꯅ ꯍꯪꯂꯛꯑꯝꯃꯤ, "ꯇꯥꯆꯧ, ꯑꯩ ꯀꯔꯤ ꯇꯧꯖꯧ ꯍꯥꯏꯕꯅꯣ? ꯇꯥꯆꯧꯒꯤ ꯑꯄꯥꯝꯕꯗꯣ ꯇꯥꯛꯄꯤꯌꯨ, ꯑꯩ ꯇꯧꯖꯒꯦ꯫" ꯏꯕꯣꯆꯧꯕꯗꯣ ꯑꯃꯨꯛꯁꯨ ꯁꯥꯎꯔꯞꯅ ꯍꯥꯏꯔꯛꯂꯝꯃꯤ, "ꯅꯪꯒꯤ ꯐ꯭ꯔꯦꯟ ꯅꯠꯇ꯭ꯔꯥ? ꯑꯩꯒꯤ ꯃꯂꯌꯥ, ꯑꯩꯒꯤ ꯃꯂꯌꯥ, ꯑꯩꯒꯤ ꯏꯆꯥ ꯊꯣꯏꯕꯤ ꯀꯌꯥꯝ ꯀꯨꯏꯔꯦ ꯃꯕꯥꯅꯤꯅ ꯂꯣꯠꯇꯨꯅ ꯂꯩꯈ꯭ꯔꯤꯕꯁꯦ? ꯑꯩꯕꯨ ꯎꯗꯅꯕ ꯃꯗꯨ ꯅꯪ ꯈꯪꯗ꯭ꯔꯥ? ꯅꯪ ꯃꯈꯣꯏ ꯑꯅꯤꯕꯨ ꯅꯣꯡꯃꯇ ꯊꯤꯕꯤꯈꯤꯕ꯭ꯔꯥ? ꯀꯗꯥꯏꯗ ꯂꯩꯔꯤꯅꯣ ꯅꯣꯡꯃꯇ ꯍꯪꯈꯤꯕ꯭ꯔꯥ? ꯅꯣꯡꯃꯇꯁꯨ ꯂꯥꯛꯑꯒ ꯇꯥꯆꯧ, ꯃꯂꯌꯥꯒ ꯊꯣꯏꯕꯤꯒꯗꯣ ꯊꯦꯡꯅꯔꯝꯃꯤ, ꯂꯧꯕꯤꯔꯨꯁꯤ ꯅꯣꯡꯃꯇ ꯍꯥꯏꯈꯤꯕ꯭ꯔꯥ? ꯍꯧꯖꯤꯛꯁꯨ ꯅꯪ ꯃꯈꯣꯏ ꯑꯅꯤꯕꯨ ꯂꯣꯠꯇꯨꯅ ꯊꯝꯂꯒ ꯑꯩꯒꯤ ꯏꯅꯥꯛꯇ ꯑꯣꯛꯇꯕ ꯑꯩꯒꯤ ꯏꯇꯧ ꯌꯦꯡꯂꯒ ꯅꯣꯛꯅꯕ ꯂꯥꯛꯂꯤ ꯅꯠꯇ꯭ꯔꯣ? ꯅꯣꯡꯃꯇꯁꯨ ꯄꯨꯗꯨꯅ ꯂꯥꯛꯑꯣ ꯑꯩꯒꯤ ꯃꯂꯌꯥꯗꯣ, ꯑꯩꯒꯤ ꯊꯣꯏꯕꯤꯗꯣ꯫ ꯐ꯭ꯔꯦꯟ ꯑꯃ ꯑꯣꯏꯅ ꯑꯩꯅ ꯅꯪꯕꯨ ꯊꯥꯒꯠꯆꯔꯝꯒꯗꯕꯅꯤ꯫ ꯑꯗꯨꯗꯤ ꯅꯠꯇꯦ, ꯅꯨꯡꯉꯥꯏꯔꯤꯕ꯭ꯔꯥ? ꯀꯝꯗꯧꯔꯤ? ꯅꯟꯁꯦꯟꯁ, ꯊꯔꯗ ꯀ꯭ꯂꯥꯁ꯫ ꯐ꯭ꯔꯦꯟꯒꯤ ꯃꯤꯅꯤꯡꯁꯨ ꯈꯪꯗꯕ ꯗꯥꯛꯇꯔ ꯁꯣꯅꯥꯎꯁꯤꯗꯤ꯫ ꯅꯪ ꯗꯥꯛꯇꯔꯅꯤ ꯍꯥꯏꯗꯅ ꯗꯥꯛꯇꯔ ꯑꯣꯏꯔꯒ ꯑꯗꯨꯛ ꯌꯥꯝꯅ ꯅꯕꯨꯛꯆꯦꯜ ꯄꯤꯛꯄ꯫ ꯅꯪ ꯑꯩꯒꯤ ꯃꯂꯌꯥ ꯑꯗꯨꯝ ꯂꯣꯏꯅꯔꯒ ꯂꯩꯗꯥꯏꯅꯦ? ꯅꯪ ꯁꯣꯏꯗꯅ ꯈꯪꯂꯝꯒꯅꯤ ꯃꯂꯌꯥ ꯀꯗꯥꯏꯗ ꯂꯩꯕꯒꯦ꯫ ꯈꯨꯝꯃꯣ, ꯅꯆꯤꯟꯗꯣ ꯈꯨꯝꯃꯣ꯫ ꯏꯕꯣꯆꯧꯕꯒꯤ ꯃꯇꯧꯗꯨꯗ ꯁꯣꯅꯥꯂꯤ ꯇꯁꯦꯡꯅ ꯅꯨꯡꯉꯥꯏꯇ꯭ꯔꯦ꯫ ꯃꯃꯤꯠꯇꯣ ꯃꯄꯤꯔꯥ ꯆꯦꯟꯗꯨꯅ ꯀꯞꯂꯤ꯫ ꯇꯥꯆꯧ, ꯊꯝꯂꯤ꯫ ꯑꯩꯅ ꯅꯪꯒꯤ ꯃꯂꯌꯥ, ꯅꯪꯒꯤ ꯅꯆꯥ ꯊꯣꯏꯕꯤꯕꯨ ꯑꯩꯒꯤ ꯌꯨꯝꯗ ꯂꯣꯠꯇꯨꯅ ꯊꯝꯂꯤ꯫ ꯇꯥꯆꯧꯅ ꯌꯨꯝꯗ ꯂꯩꯇꯕꯗꯨꯗ ꯃꯃꯥ ꯃꯆꯥ ꯈꯛ ꯂꯩꯕꯗꯣ ꯅꯨꯡꯉꯥꯏꯔꯣꯏ ꯍꯥꯏꯗꯅ ꯑꯩꯅ ꯌꯨꯝꯗ ꯊꯝꯕꯅꯤ꯫ ꯇꯥꯆꯧ, ꯑꯩ ꯍꯌꯦꯡ ꯃꯈꯣꯏ ꯑꯅꯤꯕꯨ ꯁꯣꯏꯗꯅ ꯊꯤꯜꯂꯛꯑꯒꯦ꯫ ꯑꯗꯨ ꯇꯥꯕꯗ ꯏꯕꯣꯆꯧꯕꯗꯣ ꯅꯣꯛꯐꯦꯠ ꯇꯧꯔꯤ꯫ ꯁꯣꯅꯥꯂꯤ, ꯑꯩ ꯃꯕꯥꯅꯤꯅ ꯂꯣꯠꯈꯤꯕꯁꯤ ꯍꯥꯏꯐꯝ ꯇꯧꯐꯝ ꯈꯪꯗꯦ꯫ ꯃꯈꯣꯏ ꯑꯅꯤꯕꯨ ꯂꯣꯠꯀꯅꯨ, ꯑꯩꯒꯤ ꯅꯥꯛꯇ ꯄꯨꯕꯤꯔꯛꯎ꯫ ꯃꯕꯥꯅꯤꯕꯨ ꯑꯩ ꯅꯨꯡꯉꯥꯏꯅ ꯊꯝꯈꯤꯒꯦ꯫ ꯑꯩ ꯑꯃꯨꯛ ꯍꯟꯅ ꯇꯧꯔꯣꯏ꯫ ꯑꯩ ꯂꯥꯜꯂꯕꯅꯤ꯫ ꯑꯩ ꯅꯈꯣꯏ ꯃꯌꯥꯝꯗ ꯂꯥꯜꯂꯕꯅꯤ꯫ ꯃꯁꯤ ꯍꯥꯏꯗꯨꯅ ꯃꯥꯅ ꯊꯣꯛꯄ ꯑꯃ ꯄꯉꯥꯡꯗ ꯉꯥꯡꯉꯤ ꯏꯕꯣꯆꯧꯕꯗꯣ꯫ ꯁꯣꯂꯥꯅꯤꯅ ꯑꯃꯨꯛ ꯍꯥꯏꯔꯛꯏ, "ꯇꯥꯆꯧ, ꯑꯩ ꯀꯩꯅꯣꯝꯇ ꯍꯥꯏꯖꯒꯦ, ꯌꯥꯒꯗ꯭ꯔꯥ?" "ꯌꯥꯅꯤꯅꯦ, ꯌꯥꯅꯤꯅꯦ, ꯍꯥꯏꯌꯨꯅꯦ꯫" "ꯑꯗꯨ ꯇꯥꯆꯧ, ꯍꯌꯦꯡꯗꯤ ꯃꯥꯂꯤꯅꯤꯒ ꯊꯣꯏꯕꯤꯒ ꯇꯥꯆꯧꯒꯤ ꯅꯥꯛꯇ ꯂꯥꯛꯑꯅꯤ꯫ ꯑꯩ ꯉꯟꯇꯥꯅ ꯑꯗꯨꯝ ꯊꯤꯟꯖꯔꯛꯑꯒꯦ꯫ ꯑꯗꯨ ꯇꯥꯆꯧ꯫" "ꯍꯥꯏꯌꯨꯅꯦ, ꯍꯥꯏꯌꯨꯅꯦ, ꯅꯪꯅ ꯍꯥꯏꯅꯤꯡꯉꯤꯗꯣ ꯀꯔꯤꯅꯣ? ꯍꯦꯛꯇ ꯍꯥꯏꯌꯨꯅꯦ꯫" "ꯇꯥꯆꯧ, ꯍꯌꯦꯡꯗꯒꯤꯗꯤ ꯇꯥꯆꯧꯒꯤ ꯐꯦꯃꯤꯂꯤ ꯄꯨꯟꯅ ꯂꯩꯃꯤꯟꯅꯔꯗꯧꯕꯅꯤꯅ ꯇꯥꯆꯧꯒꯤ ꯍꯛꯆꯥꯡꯗꯣ ꯌꯥꯝꯅ ꯁꯣꯛꯆꯤꯜꯂꯦ꯫ ꯑꯩꯅ ꯉꯁꯤ ꯂꯥꯛꯆꯔꯤꯉꯩꯗ ꯑꯦꯛꯖꯥꯃꯤꯟ ꯇꯧꯖꯔꯝꯒꯦ ꯍꯥꯏꯕꯕꯨ, ꯍꯌꯦꯡ ꯑꯩꯒꯤ ꯏꯃꯥꯟꯅꯕꯤ ꯃꯂꯌꯥꯅ ꯇꯥꯆꯧꯕꯨ ꯎꯔꯒ ꯅꯨꯡꯉꯥꯏꯖꯔꯔꯣꯏ꯫ ꯌꯥꯝ ꯁꯣꯛꯆꯜꯂꯤ ꯇꯥꯆꯧꯒꯤ ꯍꯛꯆꯥꯡꯁꯤꯡꯁꯤ꯫" "ꯌꯥꯏ, ꯀꯩꯁꯨ ꯀꯥꯏꯗꯦ꯫ ꯑꯩꯒꯤ ꯍꯛꯆꯥꯡꯁꯦ ꯌꯥꯝ ꯁꯣꯛꯆꯤꯜꯂꯤ, ꯑꯩꯁꯨ ꯈꯪꯉꯤ꯫ ꯑꯗꯨꯕꯨ꯫" "ꯌꯥꯔꯦ ꯇꯥꯆꯧ, ꯄꯣꯊꯥꯕꯤꯔꯣ꯫ ꯑꯩ ꯍꯥꯏꯐꯦꯠꯇꯪ ꯌꯦꯡꯖꯒꯦ꯫" "ꯖꯦꯝꯁ!" ꯁꯣꯅꯥꯂꯤꯅ ꯀꯧꯔꯛꯏ꯫ "ꯇꯥꯛꯄꯤꯌꯨ ꯗꯣꯛꯇꯔ, ꯀꯔꯤ ꯇꯧꯖꯧ ꯍꯥꯏꯕꯅꯣ?" "ꯏꯟꯁꯇ꯭ꯔꯨꯃꯦꯟꯠꯁꯤꯡꯗꯣ ꯑꯃꯨꯛꯇ ꯄꯨꯁꯤꯜꯂꯛꯑꯣ꯫ ꯇꯥꯆꯧꯒꯤ ꯍꯛꯆꯥꯡꯁꯦ ꯆꯦꯛ ꯑꯃꯨꯛꯇ ꯇꯧꯊꯣꯛꯁꯤ꯫" "ꯐꯒꯅꯤ ꯗꯣꯛꯇꯔ꯫" ꯒꯥꯔꯤ ꯃꯅꯨꯡꯗꯒꯤ ꯈꯨꯠꯂꯥꯏꯁꯤꯡꯗꯨ ꯂꯧꯁꯤꯟꯕ ꯆꯠꯈ꯭ꯔꯦ꯫ ꯉꯥꯏꯍꯥꯛ ꯂꯩꯔꯕ ꯃꯇꯨꯡ ꯖꯦꯝꯁ ꯆꯪꯂꯛꯇꯨꯅ ꯁꯣꯅꯥꯂꯤꯗ ꯏꯟꯁꯇ꯭ꯔꯨꯃꯦꯟꯠ ꯍꯥꯞꯄ ꯕꯦꯒꯇꯣ ꯄꯤꯔꯛꯏ꯫ ꯑꯁꯨꯝꯅ ꯗꯥꯛꯇꯔ ꯁꯣꯅꯥꯂꯤꯅ ꯏꯕꯣꯆꯧꯕꯒꯤ ꯃꯁꯥ ꯄꯨꯝꯕ ꯈꯨꯠꯂꯥꯏ ꯁꯤꯖꯤꯟꯅꯗꯨꯅ ꯅꯝ ꯅꯝꯗꯨꯅ ꯌꯦꯡꯕ ꯍꯧꯈ꯭ꯔꯦ꯫ ꯏꯕꯣꯆꯧꯕꯒꯤ ꯍꯧꯖꯤꯛ ꯑꯣꯏꯔꯤꯕ ꯍꯛꯆꯥꯡꯒꯤ ꯀꯟꯗꯤꯁꯟ ꯄꯨꯝꯕ ꯂꯣꯏꯅ ꯈꯪꯂꯤ꯫ "ꯁꯨꯔ, ꯏꯕꯥꯅꯤ ꯑꯁ꯭ꯋꯥꯏ ꯐꯥꯎꯗ ꯊꯣꯛꯁꯤ꯫" ꯁꯨꯔꯀꯨꯃꯥꯔꯅ, "ꯐꯒꯅꯤ ꯗꯣꯛꯇꯔ, ꯊꯣꯛꯄꯤꯔꯛꯂꯣ꯫" ꯑꯁꯤ ꯍꯥꯏꯔꯒ ꯁꯨꯔꯀꯨꯃꯥꯔꯗꯣ ꯃꯥꯡ ꯊꯥꯗꯨꯅ ꯊꯣꯛꯈ꯭ꯔꯦ꯫ ꯁꯣꯅꯥꯂꯤꯁꯨ ꯁꯨꯔꯒꯤ ꯃꯇꯨꯡ ꯏꯟꯅꯔꯝꯃꯤ꯫ ꯁꯨꯔꯀꯨꯃꯥꯔꯅ ꯁꯣꯐꯥ ꯀꯥꯗꯨꯗ ꯁꯣꯅꯥꯂꯤꯒ ꯄꯨꯟꯅ ꯆꯪꯃꯤꯟꯅꯔꯛꯂꯦ꯫ "ꯗꯥꯛꯇꯔ, ꯁꯤꯗ ꯐꯝꯕꯤꯌꯨ, ꯁꯣꯐꯥꯁꯤꯗ꯫" ꯁꯣꯅꯥꯂꯤꯅ ꯌꯥꯅꯤ ꯍꯥꯏꯔꯒ ꯁꯣꯐꯥꯗꯨꯗ ꯇꯞꯅ ꯐꯝꯊꯔꯒ, "ꯁꯨꯔꯀꯨꯃꯥꯔ꯫" "ꯇꯥꯛꯄꯤꯌꯨ, ꯗꯣꯛꯇꯔ꯫" ꯁꯣꯅꯥꯂꯤꯅ, "ꯇꯥꯆꯧꯁꯤ ꯌꯥꯝꯅ ꯁꯣꯛꯆꯤꯟꯈ꯭ꯔꯦ꯫ ꯃꯍꯥꯛ ꯍꯧꯖꯤꯛ ꯗꯤꯄ꯭ꯔꯦꯁꯟ ꯅꯥꯔꯤ꯫ ꯃꯍꯥꯛꯀꯤ ꯕ꯭ꯔꯦꯟꯒꯤ ꯈꯟꯖꯟꯕ ꯍꯦꯟꯃꯟꯕꯗꯒꯤ ꯐꯪꯁꯟ ꯇꯧꯕꯒꯤ ꯆꯥꯡꯅꯦ ꯑꯁꯨꯛꯀꯤ ꯃꯇꯤꯛ ꯋꯥꯡꯉꯤ꯫ ꯅꯣꯔꯃꯦꯜ ꯐꯪꯁꯟ ꯑꯣꯏꯗ꯭ꯔꯤ, ꯍꯥꯌꯔ ꯐꯪꯁꯟꯅꯤ ꯍꯧꯖꯤꯛ ꯇꯧꯔꯤꯕꯁꯤ꯫ ꯇꯥꯆꯧꯒꯤ ꯕ꯭ꯔꯦꯟꯒꯤ ꯀꯟꯗꯤꯁꯟꯁꯤ ꯗꯤꯞ ꯊꯤꯡꯀꯤꯡ ꯑꯁꯨꯛꯀꯤ ꯃꯇꯤꯛ ꯇꯧꯕꯅ ꯃꯔꯝ ꯑꯣꯏꯔꯒ ꯇꯥꯆꯧꯁꯤ ꯍꯧꯖꯤꯛ ꯏꯀꯨꯏ ꯀꯨꯏꯗꯅ ꯇ꯭ꯌꯨꯃꯔ ꯑꯃ ꯐꯣꯝ ꯂꯥꯛꯄ ꯌꯥꯕꯒꯤ ꯆꯥꯟꯁ ꯌꯥꯝꯅ ꯋꯥꯡꯉꯤ꯫ ꯃꯤꯑꯣꯏ ꯑꯃꯒꯤ ꯍꯛꯆꯥꯡꯕꯨ ꯄꯨꯔꯤꯕ ꯕ꯭ꯔꯦꯟ ꯑꯃꯅ ꯐꯪꯁꯟ ꯇꯧꯒꯗꯕ ꯆꯥꯡꯗꯒꯤ 3.5 ꯍꯦꯟꯅ ꯐꯪꯁꯟ ꯇꯧꯔꯤ꯫" ꯁꯨꯔꯀꯨꯃꯥꯔꯗꯣ ꯄꯥꯈꯠꯅ, "ꯗꯣꯛꯇꯔ, ꯑꯗꯨꯗꯤ ꯀꯃꯥꯏꯅ ꯇꯧꯅꯤ?" "ꯗꯣꯟ ꯃꯥꯏꯟ, ꯀꯩꯁꯨ ꯈꯟꯒꯅꯨꯗ, ꯑꯩ ꯂꯩꯔꯤ꯫ ꯑꯗꯣ ꯇꯥꯆꯧꯒꯤ ꯄꯨꯟꯁꯤꯕꯨ ꯍꯥꯟꯅꯒꯤ ꯄꯨꯟꯁꯤꯗ ꯂꯥꯛꯅꯕ ꯍꯣꯠꯅꯕꯗ, ꯃꯥꯕꯨ ꯅꯣꯔꯃꯦꯜ ꯂꯥꯏꯐꯇ ꯂꯥꯛꯅꯕ ꯍꯣꯠꯅꯕꯗ ꯅꯪꯒꯤ ꯊꯧꯗꯥꯡ ꯌꯥꯝꯅ ꯆꯥꯎꯏ꯫" "ꯗꯣꯛꯇꯔ, ꯑꯩ ꯀꯔꯤ ꯇꯧꯖꯧ ꯍꯥꯏꯕꯅꯣ?" "ꯑꯩꯅ ꯄꯤꯕ ꯍꯤꯗꯥꯛ ꯈꯨꯗꯤꯡꯃꯛ ꯃꯇꯝ ꯆꯥꯅ ꯄꯤꯖꯕ, ꯇꯥꯆꯧꯕꯨ ꯋꯥꯈꯜ ꯅꯨꯡꯉꯥꯏꯍꯟꯕ, ꯄꯣꯊꯥꯍꯟꯕ, ꯃꯥꯒꯤ ꯍꯧꯈ꯭ꯔꯕ ꯊꯧꯗꯣꯛꯁꯤꯡ ꯇꯞꯅ ꯇꯞꯅ ꯀꯥꯎꯅꯕ, ꯄꯥꯈꯠꯄ ꯌꯥꯕ ꯈꯨꯗꯣꯡꯊꯤꯕ ꯊꯧꯗꯣꯛ ꯑꯃꯠꯇ ꯃꯥꯕꯨ ꯌꯦꯡꯍꯟꯕꯤꯗꯕ, ꯌꯥꯔꯤꯕ ꯃꯈꯩꯗꯤ ꯑꯆꯤꯛꯄꯗ ꯃꯗꯣꯝ ꯐꯝꯍꯟꯗꯕ, ꯃꯇꯝ ꯆꯥꯅ ꯕ꯭ꯔꯦꯛꯐꯥꯁ ꯄꯤꯕ, ꯃꯇꯝ ꯆꯥꯅ ꯂꯟꯆ ꯄꯤꯕ, ꯃꯁꯤ ꯅꯪꯒꯤ ꯅꯊꯧꯅꯤ, ꯁꯨꯔ꯫" ꯁꯨꯔꯅ, "ꯈꯪꯖꯔꯦ ꯗꯣꯛꯇꯔ, ꯑꯩ ꯗꯣꯛꯇꯔꯒꯤ ꯑꯦꯗꯚꯥꯏꯁ ꯈꯨꯗꯤꯡꯃꯛ ꯉꯝꯅꯕ ꯇꯧꯖꯒꯦ, ꯑꯃꯠꯇ ꯁꯣꯏꯗꯅꯕ ꯍꯣꯠꯅꯖꯒꯦ꯫" "ꯑꯣꯀꯦ, ꯑꯗꯨꯗꯤ ꯑꯩ ꯆꯠꯈꯤꯅꯕ ꯇꯧꯒꯦ꯫ ꯇꯥꯆꯧꯒꯤ ꯍꯤꯗꯥꯛꯁꯤꯡꯗꯣ ꯅꯨꯃꯤꯗꯥꯡ ꯋꯥꯏꯔꯝ ꯖꯦꯝꯁꯇ ꯊꯤꯜꯍꯜꯂꯛꯑꯒꯦ꯫ ꯍꯣꯔꯦꯟ ꯅꯨꯃꯤꯗꯥꯡ ꯆꯥꯛ ꯇꯣꯛꯄꯒ ꯄꯤꯖꯕ ꯍꯧꯕꯤꯔꯣ꯫ ꯄꯤꯖꯕꯒꯤ ꯇꯥꯏꯃꯤꯡꯗꯣ ꯑꯩ ꯆꯥꯔꯠ ꯁꯦꯝꯃꯒ ꯄꯤꯔꯛꯑꯒꯦ꯫" ꯗꯣꯛꯇꯔ ꯁꯣꯅꯥꯂꯤꯗꯣ ꯑꯗꯨ ꯍꯥꯏꯔꯝꯂꯒ ꯌꯥꯝꯅ ꯊꯨꯅ ꯊꯣꯛꯈ꯭ꯔꯦ꯫ ꯑꯗꯨꯒ ꯖꯦꯝꯁꯇ ꯍꯥꯏꯔꯛꯂꯝꯃꯤ, "ꯖꯦꯝꯁ, ꯆꯠꯂꯁꯤ ꯂꯥꯛꯑꯣ, ꯊꯦꯡꯈ꯭ꯔꯦ꯫" ꯑꯗꯨꯕꯨ ꯖꯦꯝꯁꯇꯤ ꯒꯥꯔꯤꯗꯣ ꯊꯧꯒꯗꯕꯩ ꯉꯥꯏꯗꯨꯅ ꯂꯩꯔꯝꯃꯤ꯫ ꯁꯣꯅꯥꯂꯤ ꯊꯣꯛꯂꯛꯄ ꯎꯕꯒ ꯒꯥꯔꯤꯒꯤ ꯊꯣꯡꯗꯣ ꯍꯥꯡꯗꯣꯔꯒ, "ꯗꯣꯛꯇꯔ, ꯀꯥꯈꯠꯄꯤꯔꯣ꯫" ꯁꯣꯅꯥꯂꯤ ꯒꯥꯔꯤꯗ ꯀꯥꯈꯠꯈ꯭ꯔꯦ, ꯑꯗꯨꯒ ꯍꯥꯏꯔꯛꯑꯦ, "ꯊꯧꯔꯣ, ꯆꯠꯂꯁꯤ꯫" ꯒꯥꯔꯤꯗꯣ ꯁ꯭ꯇꯥꯔꯠ ꯇꯧꯒꯦ ꯍꯦꯛ ꯇꯧꯕꯒ ꯁꯨꯔꯀꯨꯃꯥꯔꯅ, ꯗꯣꯛꯇꯔ, ꯑꯃꯨꯛꯇ ꯉꯥꯏꯕꯤꯈꯣꯕ꯫" "ꯀꯔꯤ ꯇꯧꯔꯦ ꯁꯨꯔ? ꯊꯦꯡꯉꯤꯅꯦ ꯑꯩꯕꯣ꯫" "ꯄꯩꯁꯥꯁꯦ ꯄꯨꯕꯤꯈꯣ ꯗꯣꯛꯇꯔ꯫" "ꯑꯦ, ꯀꯔꯤꯒꯤ ꯄꯩꯁꯥꯅꯣ?" "ꯍꯤꯗꯥꯛ ꯂꯥꯡꯊꯛ ꯂꯩꯕꯒꯤ, ꯗꯣꯛꯇꯔꯅ ꯂꯥꯛꯄꯤꯕꯒꯤ ꯆꯥꯔꯖ ꯌꯥꯎꯔꯤ꯫" "ꯈꯨꯄꯥꯛ ꯆꯥꯒꯦꯔꯣ ꯅꯪ? ꯍꯥ? ꯑꯩꯁꯦ ꯑꯇꯣꯞꯄꯔꯕ? ꯄꯨꯝꯅꯃꯛ ꯑꯩꯒꯤ ꯏꯊꯧꯅꯤ꯫ ꯑꯩꯅ ꯂꯣꯏꯅ ꯍꯣꯠꯅꯒꯅꯤ꯫ ꯌꯥꯔꯦꯀꯣ, ꯑꯩ ꯆꯠꯂꯦ꯫" ꯑꯁꯤ ꯍꯥꯏꯔꯝꯃꯒ ꯗꯣꯛꯇꯔ ꯁꯣꯅꯥꯂꯤꯒꯤ ꯒꯥꯔꯤꯗꯣ ꯄꯥꯏꯈꯩ ꯊꯧꯈ꯭ꯔꯦ꯫ ꯁꯨꯔꯀꯨꯃꯥꯔꯗꯣ ꯇꯉꯛ ꯇꯉꯛ ꯌꯦꯡꯗꯨꯅ ꯂꯩꯍꯧꯏ꯫ ꯃꯥꯅꯤ, ꯗꯣꯛꯇꯔ ꯁꯣꯅꯥꯂꯤ ꯏꯕꯣꯆꯧꯕꯒꯤ ꯐꯦꯃꯤꯂꯤꯒ ꯌꯥꯝꯅ ꯅꯛꯅꯕ ꯃꯔꯤꯅꯤ꯫ ꯃꯂꯌꯥꯒꯤ ꯕꯦꯁ ꯐ꯭ꯔꯦꯟꯅꯤ꯫ ꯏꯃꯨꯡ ꯑꯅꯤꯃꯛ ꯑꯃꯠꯇ ꯑꯣꯏꯅ ꯂꯩꯖꯔꯝꯕꯅꯤ꯫ ꯗꯥꯛꯇꯔ ꯔꯣꯃꯤꯂꯥ ꯗꯥꯛꯇꯔ ꯁꯣꯅꯥꯂꯤꯒꯤ ꯃꯃꯥꯅꯤ꯫ ꯃꯍꯥꯛ ꯒꯥꯏꯅꯤꯒꯤ ꯗꯥꯛꯇꯔꯅꯤ꯫ ꯃꯂꯌꯥꯅ ꯁꯅꯥꯊꯣꯏ ꯄꯣꯛꯄꯒꯤ ꯗꯦꯂꯤꯚꯔꯤꯗꯨ ꯃꯍꯥꯛꯅ ꯇꯧꯈꯤꯕꯅꯤ꯫ ꯑꯗꯨꯕꯨ ꯃꯂꯌꯥ ꯂꯩꯈꯤꯗꯕꯗꯒꯤ ꯏꯃꯨꯡ ꯑꯅꯤꯃꯛ ꯂꯥꯞꯅꯈꯤꯕꯅꯤ꯫ ꯑꯗꯨꯒꯤ ꯃꯇꯨꯡ ꯃꯇꯝ ꯈꯔ ꯂꯩꯔꯒ ꯑꯃꯨꯛ ꯏꯕꯣꯆꯧꯕꯒꯤ ꯃꯃꯥ ꯁꯅꯥꯍꯟꯕꯤ ꯂꯩꯈꯤꯗ꯭ꯔꯦ꯫ ꯑꯗꯨꯒꯤ ꯃꯇꯨꯡ ꯑꯃꯨꯛ ꯏꯀꯨꯏ ꯀꯨꯏꯗꯅ ꯁꯅꯥꯊꯣꯏ ꯂꯩꯈꯤꯗ꯭ꯔꯦ꯫ ꯁꯅꯥꯊꯣꯏ ꯂꯩꯈꯤꯗꯕꯗꯒꯤ ꯑꯗꯨꯃꯛ ꯂꯥꯞꯅꯕ ꯍꯥꯏꯕꯗꯨ ꯑꯣꯏꯈ꯭ꯔꯦ꯫ ꯏꯃꯨꯡ ꯑꯅꯤꯗꯣ ꯁꯅꯥꯊꯣꯏꯒꯤ ꯀꯔꯃ ꯐꯥꯎꯕꯗꯤ ꯂꯥꯛꯑꯝꯃꯤ꯫ ꯑꯗꯨꯒꯤ ꯃꯇꯨꯡ ꯑꯃꯨꯛ ꯐꯥꯎꯕ ꯂꯥꯛꯈꯤꯗ꯭ꯔꯦ ꯗꯥꯛꯇꯔ ꯃꯃꯥ ꯃꯆꯥꯗꯣ꯫ ꯁꯣꯅꯥꯂꯤꯁꯨ ꯃꯇꯝꯗꯨꯗ ꯗꯥꯛꯇꯔ ꯇꯝꯕꯒꯤ ꯆꯪꯈꯤ ꯕꯦꯡꯒ꯭ꯂꯣꯔꯗ꯫ ꯑꯁꯨꯝꯅ ꯗꯥꯛꯇꯔ ꯁꯣꯅꯥꯂꯤ, ꯁꯨꯔꯀꯨꯃꯥꯔ ꯑꯃꯗꯤ ꯄꯨꯔꯅꯤꯃꯥ ꯃꯈꯣꯏꯅ ꯄꯨꯟꯅ ꯍꯣꯠꯅꯕꯗꯒꯤ ꯍꯧꯖꯤꯛ ꯍꯧꯖꯤꯛ ꯏꯕꯣꯆꯧꯕꯒꯤ ꯀꯟꯗꯤꯁꯟ ꯈꯔꯗꯤ ꯐꯒꯠꯂꯦ꯫ ꯃꯍꯥꯛꯀꯤ ꯕ꯭ꯔꯦꯟꯒꯤ ꯄ꯭ꯔꯣꯕ꯭ꯂꯦꯝ ꯊꯣꯏꯗꯣꯛꯅ ꯂꯨꯕ ꯑꯣꯏꯗ꯭ꯔꯦ꯫ ꯅꯣꯔꯃꯦꯜ ꯐꯪꯁꯟ ꯑꯣꯏꯔꯦ ꯍꯥꯏꯕꯁꯨ ꯌꯥꯔꯦ꯫ ꯀꯩꯁꯨ ꯆꯤꯡꯅꯅꯤꯡꯉꯥꯏ ꯑꯣꯏꯗ꯭ꯔꯦ꯫ ꯃꯁꯤꯗꯁꯨ ꯅꯠꯇꯅ ꯏꯕꯣꯆꯧꯕꯒꯤ ꯄꯨꯟꯁꯤ ꯍꯥꯟꯅꯒꯤ ꯅꯣꯔꯃꯦꯜ ꯂꯥꯏꯐꯇ ꯇꯞꯅ ꯇꯞꯅ ꯍꯟꯖꯤꯜꯂꯛꯑꯝꯃꯤ꯫ ꯃꯇꯝꯅꯗꯤ ꯀꯅꯥꯕꯨꯁꯨ ꯉꯥꯏꯕꯤꯗꯦ꯫ ꯅꯣꯡꯃ ꯅꯣꯡꯃꯒꯤ ꯂꯦꯞꯄ ꯂꯩꯇꯅ ꯑꯁꯨꯝ ꯑꯁꯨꯝ ꯆꯠꯈꯤ꯫ ꯉꯔꯥꯡꯗꯒꯤ ꯉꯁꯤ, ꯉꯁꯤꯗꯒꯤ ꯍꯌꯦꯡ, ꯍꯌꯦꯡꯗꯒꯤ ꯍꯪꯆꯤꯠ, ꯀꯅꯥꯅꯁꯨ ꯇꯥꯟꯅꯔꯨꯗꯦ, ꯀꯅꯥꯅꯁꯨ ꯐꯥꯔꯨꯗꯦ꯫ ꯑꯗꯨꯃꯛ ꯆꯠꯈꯤ, ꯑꯗꯨꯃꯛ ꯏꯟꯅꯈꯤ꯫ ꯃꯇꯝ ꯀꯧꯕꯤ ꯃꯍꯥꯛꯀꯤ ꯇꯨꯡ ꯍꯥꯏꯅꯔꯨꯕ ꯇꯧꯗꯅ ꯃꯁꯥꯅ ꯈꯪꯅ ꯑꯗꯨꯃꯛ꯫ ꯇꯥꯏꯕꯪ ꯅꯋꯥ ꯑꯣꯏꯕꯤꯗꯣ, ꯇꯥꯏꯕꯪ ꯊꯋꯥꯏ ꯃꯆꯥꯗꯣ, ꯀꯨꯏꯔꯦ ꯇꯥꯈꯤꯗꯕ ꯃꯄꯥꯎ꯫ ꯀꯨꯏꯔꯦ ꯎꯈꯤꯗꯕ ꯅꯨꯡꯁꯤꯔꯕꯤ ꯁꯛꯇꯝꯗꯣ꯫ ꯀꯨꯏꯔꯦ ꯇꯥꯈꯤꯗꯕ ꯅꯨꯡꯁꯤꯔꯕꯤ ꯈꯣꯏꯊꯨꯝꯂꯕꯤ ꯅꯋꯥ ꯃꯥꯒꯤ ꯈꯣꯟꯖꯦꯜꯗꯣ꯫ ꯏꯟꯖꯤꯅꯤꯌꯔ ꯏꯕꯣꯆꯧꯕꯒꯤ ꯅꯥꯏꯇꯣꯝ ꯄꯣꯛꯆꯕꯤ ꯃꯃꯣꯝꯗꯣ, ꯄꯥꯝꯃꯨꯅ ꯊꯝꯖꯕꯤ ꯊꯣꯏꯕꯤꯗꯣ, ꯃꯄꯥ ꯑꯣꯏꯕꯒꯤ ꯊꯃꯣꯏ ꯂꯀꯥꯅꯨꯡꯗ ꯆꯦꯠꯅ ꯂꯣꯠꯇꯨꯅ ꯀꯤꯁꯤ ꯀꯤꯗꯨꯅ ꯊꯝꯖꯕꯤ ꯁꯅꯥꯊꯣꯏꯗꯣ, ꯆꯍꯤ 12 ꯈꯛꯀꯤ ꯑꯣꯏꯅ ꯃꯥꯂꯦꯝ ꯈꯣꯡꯗꯥꯖꯔꯝꯕꯤꯗꯣ ꯑꯗꯨꯃꯛ ꯄꯨꯕꯤꯈꯤ, ꯑꯗꯨꯃꯛ ꯃꯨꯟꯕꯤꯈꯤ ꯃꯇꯝ ꯀꯧꯕꯤ ꯃꯍꯥꯛꯅ꯫ ꯑꯁꯨꯝꯅꯃꯛ ꯆꯠꯈꯤ, ꯑꯁꯨꯝꯅꯃꯛ ꯂꯣꯏꯈꯤ꯫ ꯅꯣꯡꯃꯒꯤ ꯅꯨꯃꯤꯠꯅꯤ꯫ ꯏꯕꯣꯆꯧꯕꯗꯣ ꯃꯥꯡꯒꯣꯜꯗ ꯈꯕꯔ ꯄꯥꯗꯨꯅ ꯐꯝꯂꯤ꯫ ꯈꯕꯔꯗꯣ ꯄꯥꯅ ꯄꯥꯅ ꯑꯁꯨꯝ ꯋꯥꯈꯜ ꯑꯃ ꯈꯜꯂꯤ꯫ ꯉꯥꯏꯍꯥꯛ ꯈꯜꯂꯕ ꯇꯨꯡꯗ ꯃꯍꯥꯛ ꯇꯨꯃꯤꯟ ꯂꯩꯔꯝꯃꯤ꯫ ꯃꯇꯝꯗꯨꯗ ꯅꯥꯀꯟꯗꯒꯤ ꯑꯇꯞꯄ ꯈꯣꯟꯖꯦꯜ ꯍꯥꯏꯔꯛꯂꯝꯃꯤ, "ꯇꯥꯝꯆꯧ, ꯕ꯭ꯔꯦꯛꯐꯥꯁ ꯂꯩꯖꯔꯦ, ꯆꯥꯅꯕ ꯇꯧꯕꯤꯔꯣ꯫" ꯑꯁꯤ ꯍꯥꯏꯔꯒ ꯏꯕꯣꯆꯧꯕꯒꯤ ꯃꯥꯡꯗ ꯊꯥꯔꯤꯕ ꯇꯦꯕꯜꯗꯨꯒꯤ ꯃꯊꯛꯇ ꯕ꯭ꯔꯦꯛꯐꯥꯁ ꯁꯦꯠꯇ ꯊꯝꯃꯤ꯫ "ꯏꯕꯨꯡꯒꯤ ꯏꯕꯦꯝꯃ, ꯁꯨꯔꯒ ꯅꯕꯥꯅꯤ ꯋꯥꯔꯦ꯫ ꯏꯕꯨꯡꯒꯤ ꯅꯨꯡꯉꯥꯏꯅꯕ ꯄꯣꯊꯥꯅꯕ ꯍꯣꯠꯅꯕꯗ꯫ ꯏꯕꯨꯡꯒꯤ ꯄꯨꯟꯁꯤꯅ ꯂꯩꯔꯤ ꯃꯈꯩꯗꯤ ꯅꯈꯣꯏ ꯑꯅꯤꯕꯨ ꯀꯥꯎꯔꯣꯏꯀꯣ꯫" ꯄꯨꯔꯅꯤꯃꯥꯅ, "ꯀꯔꯤꯅꯣ ꯇꯥꯝꯆꯧ, ꯇꯥꯝꯆꯧꯅ ꯍꯥꯏꯕꯤꯔꯤꯕꯗꯨꯕꯣ? ꯀꯔꯤꯒꯤ ꯋꯥꯗꯣꯏꯅꯣ? ꯑꯩꯈꯣꯏꯅ ꯍꯦꯛ ꯉꯝꯂꯤꯕꯈꯩ ꯇꯥꯝꯆꯧꯒꯤ ꯍꯣꯠꯅꯗꯣꯏꯅꯤ, ꯍꯣꯠꯁꯨ ꯍꯣꯠꯅꯈꯤꯅꯤ꯫" ꯏꯕꯣꯆꯧꯕꯗꯨ ꯕ꯭ꯔꯦꯛꯐꯥꯁꯇꯨ ꯇꯞꯅ ꯆꯥꯕ ꯍꯧꯏ꯫ "ꯑꯇꯣꯟꯗꯤ ꯏꯕꯦꯝꯃ?" "ꯑꯇꯣꯟꯒ ꯗꯥ ꯀꯨꯃꯥꯔꯒ ꯕꯥꯠꯔꯨꯝꯗ ꯂꯩꯍꯧꯔꯤꯌꯦ ꯇꯥꯝꯆꯧ꯫" "ꯐꯔꯦ ꯐꯔꯦ, ꯅꯊꯧ ꯇꯧꯖꯔꯨꯔꯣ꯫ ꯉꯥꯏꯍꯥꯛ ꯂꯩꯔꯒ ꯁꯨꯔꯀꯨꯃꯥꯔꯒ ꯅꯕꯥꯅꯤ ꯊꯣꯛꯂꯛꯑꯣ꯫ ꯅꯕꯥꯅꯤꯗꯅꯦ ꯇꯥꯝꯆꯧ ꯋꯥ ꯈꯔ ꯍꯥꯏꯒꯦ ꯉꯁꯤꯗꯤ꯫ ꯆꯥꯛ ꯏꯁꯤꯡꯗꯣ ꯍꯥꯟꯅ ꯍꯣꯠꯅꯔꯨꯔꯣ꯫" "ꯍꯣꯏ ꯇꯥꯝꯆꯧ, ꯀꯔꯤ ꯌꯦꯟꯁꯥꯡ ꯊꯣꯡꯖꯧꯒꯦ? ꯀꯔꯤ ꯆꯥꯅꯤꯡꯉꯦ?" "ꯏꯆꯥꯅ ꯐꯔꯦ ꯈꯟꯕꯗꯣ ꯑꯗꯨꯝ ꯇꯧꯔꯣ꯫ ꯇꯥꯝꯆꯧꯗꯤ ꯏꯌꯥ ꯌꯥꯏꯗ꯫" "ꯇꯥꯝꯆꯧ, ꯁꯣꯏꯕꯨꯝꯒ ꯉꯥꯐꯛꯀ ꯑꯣꯏꯅ ꯊꯣꯡꯂꯒꯦ꯫" ꯁꯣꯏꯕꯨꯝꯒ ꯉꯥꯐꯛ ꯑꯌꯥꯏꯕꯒꯗꯣ ꯄꯜꯂꯛꯄꯗ ꯏꯕꯣꯆꯧꯕꯗꯣ ꯐꯠ ꯌꯦꯡꯈꯠꯂꯛꯏ꯫ ꯏꯕꯣꯆꯧꯕꯅ ꯌꯦꯡꯈꯠꯂꯛꯄꯗꯨꯗ ꯄꯨꯔꯅꯤꯃꯥꯁꯨ ꯁꯠ ꯍꯥꯏ, "ꯇꯥꯝꯆꯧꯗꯤ ꯁꯣꯏꯕꯨꯝꯒ ꯉꯥꯐꯛꯀ ꯄꯥꯝꯕꯗꯨꯗ ꯇꯥꯝꯆꯧꯒꯤ ꯄꯤꯖꯅꯕ ꯍꯥꯏꯗꯨꯅ ꯉꯔꯥꯡ ꯗꯥ ꯀꯨꯃꯥꯔꯅ ꯂꯩꯔꯛꯄꯅꯤ꯫" ꯏꯕꯣꯆꯧꯕꯗꯣ ꯀꯔꯤ ꯈꯜꯂꯨꯔꯕꯅꯣ ꯈꯪꯗꯦ, ꯉꯥꯏꯍꯥꯛ ꯇꯨꯃꯤꯟꯅ ꯂꯩꯁꯤꯜꯂꯨꯔꯦ꯫ "ꯊꯣꯡꯉꯣ ꯊꯣꯡꯉꯣ, ꯇꯥꯝꯆꯧ ꯆꯥꯒꯦ꯫" "ꯐꯒꯅꯤ ꯇꯥꯝꯆꯧ꯫" ꯑꯁꯤ ꯍꯥꯏꯔꯝꯂꯒ ꯄꯨꯔꯅꯤꯃꯥꯗꯣ ꯃꯅꯨꯡꯗ ꯆꯪꯈ꯭ꯔꯦ꯫ ꯏꯕꯣꯆꯧꯕꯗꯣ ꯁꯣꯏꯕꯨꯝꯒ ꯉꯥꯐꯛꯀ ꯊꯣꯡꯕ ꯌꯥꯝꯅ ꯄꯥꯝꯖꯕꯅꯤ꯫ ꯃꯊꯦꯜ ꯑꯁꯤ ꯃꯥꯒꯤ ꯐꯦꯚꯣꯔꯥꯏꯠꯅꯤ꯫ ꯑꯗꯨꯒ ꯃꯊꯦꯜ ꯑꯁꯤ ꯃꯂꯌꯥꯅ ꯏꯕꯣꯆꯧꯕꯗ ꯌꯥꯝꯅ ꯇꯣꯏꯅ ꯊꯣꯡꯂꯒ ꯄꯤꯖꯕꯅꯤ꯫ ꯄꯨꯔꯅꯤꯃꯥ ꯄꯜꯂꯛꯄꯗꯨꯗ ꯏꯕꯣꯆꯧꯕꯗꯣ ꯁ꯭ꯋꯥꯏ ꯂꯥꯎꯈꯤꯕꯅꯤ꯫ ꯃꯥꯒꯤ ꯊꯃꯣꯏꯒꯤ ꯃꯕꯦꯝꯃꯗꯣ ꯈꯪꯅꯤꯡ ꯅꯤꯡꯁꯤꯡꯂꯛꯈꯤ꯫ ꯑꯗꯨꯕꯨ ꯊꯣꯏꯅ ꯈꯟꯖꯤꯜꯂꯨꯗ꯭ꯔꯦ꯫ ꯀꯔꯤꯕꯨ ꯇꯧꯔꯨꯗꯣꯏꯅꯣ ꯈꯟꯅ꯫ ꯑꯁꯨꯝꯅ ꯉꯥꯏꯍꯥꯛ ꯂꯩꯔ ꯃꯇꯨꯡꯗ ꯄꯨꯔꯅꯤꯃꯥꯗꯣ ꯍꯣꯕꯦ ꯍꯣꯕꯦ ꯑꯃꯨꯛ ꯊꯣꯛꯂꯛꯑꯝꯃꯤ꯫ "ꯇꯥꯝꯆꯧ, ꯆꯥꯛ ꯂꯣꯏꯔꯦ꯫ ꯁꯥꯔꯤꯉꯩꯗ ꯍꯥꯟꯅ ꯆꯥꯊꯣꯛꯅꯕ ꯇꯧꯕꯤꯔꯣ꯫" "ꯍꯣꯏ ꯍꯣꯏ, ꯆꯪꯉꯝꯃꯣ ꯆꯪꯉꯝꯃꯣ, ꯇꯥꯝꯆꯧ ꯂꯥꯛꯑꯒꯦ꯫" ꯑꯁꯨꯝꯅ ꯃꯈꯣꯏ ꯄꯨꯟꯅ ꯆꯥꯛꯇꯨ ꯆꯥꯃꯤꯟꯅꯔꯤ꯫ ꯆꯥꯛ ꯆꯥꯅ ꯆꯥꯅ ꯏꯕꯣꯆꯧꯕꯅ, "ꯁꯨꯔ꯫" "ꯀꯔꯤ ꯇꯥꯛꯄꯤꯒꯗꯕ ꯏꯕꯥꯏꯆꯧ? ꯍꯦꯛꯇ ꯇꯥꯛꯄꯤꯌꯨ꯫" "ꯑꯩ ꯉꯁꯤꯗꯤ ꯅꯪꯉꯣꯟꯗ ꯋꯥ ꯈꯔ ꯍꯥꯏꯒꯦ꯫ ꯄꯨꯔꯅꯤꯃꯥ, ꯅꯪꯁꯨ ꯇꯥꯎ꯫" ꯍꯧꯖꯤꯛ ꯍꯧꯖꯤꯛ ꯑꯩꯒꯤ ꯂꯩꯔꯤꯕ ꯂꯟ-ꯊꯨꯝ, ꯄ꯭ꯔꯣꯄꯔꯇꯤ ꯄꯨꯝꯅꯃꯛ ꯑꯩꯒꯤ ꯑꯇꯣꯟꯒꯤ ꯃꯤꯡꯗ ꯂꯣꯏꯅ ꯄꯥꯜꯂꯕꯅꯤ꯫ ꯃꯗꯨꯒ ꯃꯔꯤ ꯂꯩꯅꯕ ꯗꯣꯀꯨꯃꯦꯟꯠꯁꯤꯡ ꯑꯩꯅ ꯅꯈꯣꯏ ꯑꯅꯤꯗ ꯁꯤꯟꯅꯔꯅꯤ꯫ ꯄꯨꯝꯅꯃꯛꯁꯤ ꯅꯆꯥꯒꯤꯅꯤ ꯈꯜꯂꯒ ꯅꯈꯣꯏ ꯑꯅꯤꯅ ꯉꯥꯛ ꯁꯦꯟꯗꯨꯅ ꯊꯝꯃꯨ꯫ ꯑꯩꯒꯤꯗꯤ ꯅꯈꯣꯏ ꯑꯍꯨꯝ ꯅꯠꯇꯅ ꯀꯅꯥꯁꯨ ꯂꯩꯇ꯭ꯔꯦ꯫ ꯑꯇꯣꯟꯕꯨ ꯃꯇꯤꯛ ꯆꯥꯕ ꯃꯤ ꯑꯃ ꯑꯣꯏꯍꯟꯕ ꯍꯥꯏꯕꯁꯦ ꯑꯩꯒꯤ ꯄꯥꯟꯗꯝꯅꯤ꯫ ꯑꯗꯨꯒ ꯑꯃꯨꯛꯅ ꯂꯩꯈꯤꯗ꯭ꯔꯕꯤ ꯑꯩꯒꯤ ꯏꯆꯥ ꯊꯣꯏꯕꯤꯒꯤ ꯃꯤꯡꯗ ꯆꯤꯜꯗ꯭ꯔꯦꯟ ꯍꯣꯝ ꯑꯃ ꯂꯤꯡꯈꯠꯁꯤꯔꯥ ꯍꯥꯏꯅꯁꯨ ꯈꯜꯂꯤ꯫ ꯅꯆꯦꯃ ꯂꯩꯔꯤꯉꯩꯗ ꯅꯧꯅ ꯂꯩꯈꯤꯕ ꯑꯋꯥꯡꯒꯤ ꯏꯪꯈꯣꯜꯗꯣ ꯃꯗꯨꯗ ꯑꯣꯏꯅ ꯁꯥꯒꯠꯄ ꯍꯧꯔꯁꯤꯔꯥ ꯍꯥꯏꯅ ꯈꯜꯂꯤꯕꯅꯤ ꯅꯕꯥꯏꯅ꯫ ꯄꯨꯝꯅꯃꯛꯁꯤ ꯅꯕꯥꯅꯤꯒꯤ ꯅꯊꯧꯅꯤ꯫ ꯊꯕꯛ ꯄꯨꯝꯅꯃꯛꯁꯤ ꯅꯕꯥꯅꯤꯅꯅꯦ ꯁꯣꯏꯗꯅꯕ ꯍꯣꯠꯅꯒꯗꯕꯅꯤ꯫ ꯀꯅꯥ ꯀꯅꯥꯅꯣ ꯅꯪꯅ ꯁꯤꯅ ꯐꯅꯤ ꯈꯟꯕ ꯃꯤꯁꯇ꯭ꯔꯤꯁꯤꯡꯗꯣ ꯑꯗꯨ ꯎꯅꯔꯣ, ꯇꯥꯟꯅꯔꯣ꯫ ꯊꯕꯛꯁꯤ ꯌꯥꯝꯅ ꯊꯨꯅ ꯍꯧꯅꯕ ꯇꯧꯁꯤꯅꯦ꯫ ꯐꯒꯅꯤ ꯕꯥꯏꯆꯧ, ꯅꯁꯤꯜꯂ ꯂꯣꯏꯅꯃꯛ ꯐꯅꯕ ꯁꯤꯟꯖꯒꯦ꯫ ꯄꯨꯔꯅꯤꯃꯥ ꯃꯈꯨꯠꯅ, "ꯇꯥꯝꯆꯧ, ꯀꯔꯤ ꯍꯥꯞꯆꯔꯛꯈꯣꯒꯦ?" "ꯌꯥꯔꯦ, ꯌꯥꯔꯦ, ꯏꯕꯨꯡꯒꯤꯗꯤ ꯂꯣꯏꯅ ꯌꯥꯔꯦ꯫ ꯅꯪꯁꯨꯅꯦ, ꯆꯥꯊꯣꯛꯅꯕ ꯇꯧꯔꯣ꯫ ꯌꯥꯝ ꯍꯥꯎꯏ ꯏꯆꯟꯒꯤ ꯏꯟꯖꯥꯡꯁꯦ꯫" ꯑꯁꯨꯝꯅ ꯆꯥꯛ ꯇꯣꯛꯂꯕ ꯃꯇꯨꯡ ꯏꯕꯣꯆꯧꯕꯗꯣ ꯃꯥꯒꯤ ꯀꯥꯗ ꯆꯪꯂꯛꯏ꯫ ꯑꯗꯨꯒ ꯉꯥꯏꯍꯥꯛ ꯄꯣꯊꯥꯒꯦ ꯍꯥꯏꯅ ꯐꯃꯨꯡꯗ ꯍꯤꯞꯄꯣꯏ ꯉꯥꯊꯕꯣꯏ ꯇꯧꯗꯨꯅ ꯂꯩ꯫ ꯑꯗꯨꯕꯨ ꯈꯪꯅꯨꯡ ꯅꯨꯡꯁꯤꯔꯛꯏ ꯃꯥꯒꯤ ꯊꯣꯏꯕꯤꯗꯣ꯫ ꯃꯆꯤꯟꯅ ꯇꯞꯅ ꯁꯣꯜꯂꯤ, ꯃꯣꯃꯣꯟꯁꯨ ꯅꯣꯛꯏ꯫ "ꯄꯄꯥꯒꯤ ꯊꯣꯏꯕꯤ, ꯄꯄꯥꯒꯤ ꯅꯨꯡꯁꯤꯕꯤ, ꯅꯪꯁꯦ ꯄꯄꯥꯅ ꯌꯥꯝꯅ ꯅꯨꯡꯁꯤꯕ, ꯅꯨꯡꯁꯤꯒꯅꯨ ꯍꯥꯏꯕꯁꯨ ꯌꯥꯗꯕ, ꯑꯗꯨꯝ ꯅꯨꯡꯁꯤꯕ, ꯅꯤꯡꯁꯤꯡꯂꯔꯣꯏꯒꯦ ꯍꯥꯏꯕꯁꯨ ꯌꯥꯗꯕ, ꯑꯗꯨꯝ ꯅꯤꯡꯁꯤꯡꯕ꯫ ꯄꯄꯥꯅ ꯏꯆꯥꯕꯨ ꯑꯗꯨꯝ ꯅꯤꯡꯁꯤꯡꯕ꯫ ꯅꯪ ꯄꯪꯃꯜꯂꯤ꯫ ꯅꯪꯅ ꯄꯪꯃꯟꯕꯗꯒꯤ ꯊꯣꯛꯈꯤꯕꯅꯤ ꯊꯧꯗꯣꯛꯇꯣ꯫ ꯄꯄꯥꯒꯤ ꯃꯥꯡꯗ ꯊꯣꯛꯈꯤꯕ ꯊꯧꯗꯣꯛ ꯑꯣꯏꯔꯕꯁꯨ ꯏꯆꯥꯕꯨ ꯄꯄꯥꯅ ꯈꯥꯝꯕ ꯅꯪꯍꯧꯗꯦ꯫ ꯑꯗꯨꯝ ꯆꯠꯈꯤ ꯄꯄꯥꯕꯨ ꯊꯅꯝꯂꯒ ꯅꯪꯗꯤ꯫ ꯄꯄꯥꯅ ꯕꯔꯕꯤ ꯑꯆꯧꯕ ꯑꯁꯤ ꯂꯩꯔꯛꯀꯦ, ꯅꯪ ꯒꯥꯔꯤ ꯃꯅꯨꯡꯗ ꯑꯗꯨꯝ ꯐꯝꯂꯒ ꯂꯩꯔꯝꯃꯣ ꯍꯥꯏꯔꯒ ꯅꯪꯗꯤ ꯄꯄꯥꯒꯤ ꯇꯨꯡ ꯇꯨꯃꯤꯟꯅ ꯏꯜꯂꯝꯃꯤ꯫ ꯑꯗꯨꯕꯨ꯫" ꯃꯃꯤꯠꯇ ꯇꯞꯅ ꯎꯏꯁꯤꯟꯈꯤ ꯏꯕꯣꯆꯧꯕꯗꯣ, ꯑꯗꯨꯒ ꯑꯃꯨꯛꯁꯨ ꯇꯞꯅ ꯍꯥꯏꯔꯛꯏ, "ꯄꯄꯥꯒꯤ ꯅꯤꯡꯉꯥꯏ ꯆꯥꯎꯕꯤ, ꯄꯄꯥꯅ ꯍꯥꯏꯕ ꯏꯟꯗꯕꯤ, ꯃꯃꯥꯒꯤ ꯅꯥꯛꯇ ꯅꯨꯡꯉꯥꯏꯅ ꯂꯩꯌꯨꯀꯣ꯫ ꯃꯃꯥꯅ ꯍꯥꯏꯕ ꯏꯜꯂꯨ꯫ ꯕꯨꯕꯣꯛꯇ ꯅꯨꯡꯇꯤꯒꯤ ꯐꯨꯡꯒꯥ ꯋꯥꯔꯤ ꯂꯤꯍꯜꯂꯨ꯫ ꯄꯄꯥꯅ ꯏꯆꯥꯒꯤ ꯃꯤꯡꯗ ꯆꯤꯜꯗ꯭ꯔꯦꯟ ꯍꯣꯝ ꯑꯃ ꯂꯤꯡꯈꯠꯀꯅꯤ꯫ ꯅꯪꯒꯨꯝꯕ ꯏꯆꯥꯒꯨꯝꯕꯤ ꯑꯉꯥꯡ ꯃꯌꯥꯝ ꯑꯃ ꯊꯝꯒꯅꯤ꯫ ꯃꯈꯣꯏꯕꯨ ꯃꯕꯨꯛ ꯊꯟꯅ ꯑꯩꯅ ꯄꯤꯖꯒꯅꯤ꯫ ꯃꯈꯣꯏꯗ ꯄꯤꯖꯕ ꯈꯨꯗꯤꯡ ꯏꯆꯥꯒꯤ ꯅꯌꯥꯗ ꯇꯥꯕ ꯑꯣꯏꯌꯨꯀꯣ꯫ ꯐꯔꯦ, ꯕꯕꯥ ꯑꯣꯐꯤꯁ ꯆꯠꯂꯨꯈꯤꯒꯦ꯫ ꯅꯪ ꯃꯃꯥꯒ ꯕꯨꯕꯣꯛꯀꯅ ꯍꯥꯏꯕ ꯏꯜꯂꯨꯀꯣ꯫ ꯅꯤꯡꯉꯥꯏ ꯇꯧꯒꯅꯨ꯫" ꯑꯁꯤ ꯍꯥꯏꯔꯒ ꯏꯕꯣꯆꯧꯕꯗꯣ ꯂꯩꯈꯤꯗ꯭ꯔꯕꯤ ꯃꯆꯥ ꯊꯣꯏꯕꯤꯗꯨ ꯃꯅꯥꯛꯇ ꯍꯦꯛ ꯂꯩꯕꯗꯧꯅ ꯋꯥꯔꯤ ꯁꯥꯔꯤ꯫ ꯇꯞꯅ ꯃꯇꯣꯝꯇ꯫ ꯉꯥꯏꯍꯥꯛ ꯃꯣꯟꯗ꯭ꯔꯪꯗ ꯇꯥꯎꯔꯕ ꯃꯇꯨꯡ ꯏꯕꯣꯆꯧꯕꯗꯣ ꯑꯣꯐꯤꯁ ꯆꯠꯀꯗꯕꯒꯤ ꯊꯣꯛꯂꯛꯂꯤ꯫ ꯆꯠꯅ ꯆꯠꯅ ꯂꯥꯎꯔꯝꯃꯤ, "ꯁꯨꯔ, ꯇꯥꯕ꯭ꯔꯣ?" "ꯇꯥꯏꯌꯦ ꯚꯥꯏ꯫" ꯏꯃꯨꯡꯗꯒꯤ ꯈꯨꯝꯂꯛꯏ꯫ "ꯀꯅꯥ ꯀꯅꯥ ꯎꯅꯗꯣꯏꯅꯣ ꯎꯅꯔꯝꯃꯣ, ꯌꯥꯝ ꯊꯨꯅꯀꯣ꯫ ꯍꯧꯅꯕꯁꯨ ꯑꯃꯨꯛꯇ ꯈꯪꯍꯟꯈꯣ꯫ ꯑꯩ ꯑꯣꯐꯤꯁ ꯐꯥꯎꯗꯪ ꯆꯠꯂꯨꯈꯤꯒꯦ꯫" "ꯍꯣꯏ ꯚꯥꯏ, ꯆꯠꯄꯤꯔꯣ, ꯑꯩ ꯐꯅꯕ ꯁꯤꯟꯖꯔꯝꯃꯒꯦ꯫" ꯑꯁꯨꯝꯅ ꯏꯕꯣꯆꯧꯕꯗꯣ ꯃꯥꯒꯤ ꯗ꯭ꯔꯥꯏꯚꯔ ꯑꯀꯥꯁꯅ ꯒꯥꯔꯤꯗ ꯍꯥꯞꯂꯒ ꯊꯧꯗꯨꯅ ꯆꯠꯈ꯭ꯔꯦ꯫ ꯅꯨꯃꯤꯠꯇꯨꯒꯤ ꯅꯨꯡꯗꯥꯡꯅꯤ꯫ ꯄꯨꯔꯅꯤꯃꯥꯗꯣ ꯃꯁꯥꯗꯣ ꯏꯍꯩ ꯍꯩꯅꯔꯝꯗꯦ꯫ ꯃꯁꯥꯗꯣ ꯅꯤꯡꯀꯣꯛ ꯅꯤꯡꯀꯣꯛ ꯆꯥꯛ ꯏꯁꯤꯡ ꯍꯣꯠꯅꯔꯤꯕꯗꯣ ꯃꯍꯥꯛ ꯇꯧꯐꯝ ꯆꯥꯐꯝ ꯑꯃ ꯏꯈꯪ ꯈꯪꯂꯝꯗꯦ꯫ ꯇꯨꯃꯤꯟꯅꯁꯨ ꯈꯜꯂꯤ, "ꯀꯔꯤꯅꯣꯅꯦ ꯉꯁꯤꯁꯤꯕꯣ? ꯑꯁꯨꯝꯅ ꯅꯣꯡꯃꯇ ꯇꯧꯈꯤꯗ꯭ꯔꯤ꯫ ꯏꯁꯥꯁꯤꯁꯨ ꯏꯍꯩ ꯍꯩꯅꯤꯡꯗꯦ, ꯏꯍꯥꯁꯨ ꯍꯔꯥꯎꯗꯦ꯫ ꯀꯔꯤ ꯊꯣꯛꯂꯒꯕ ꯑꯩꯕꯣ?" ꯑꯁꯨꯝ ꯇꯨꯃꯤꯟꯅ ꯈꯜꯂꯤ ꯄꯨꯔꯅꯤꯃꯥꯗꯣ꯫ ꯃꯌꯥꯝ ꯆꯥꯛ ꯏꯁꯤꯡ ꯆꯥꯕ ꯇꯣꯛꯅꯗꯨꯅ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯄꯨꯔꯅꯤꯃꯥ ꯃꯆꯥꯅꯨꯄꯥ ꯑꯇꯣꯟꯒ ꯃꯄꯨꯔꯣꯏꯕꯒꯤ ꯃꯊꯥꯗ ꯅꯤꯡꯉꯥꯏꯗꯅ ꯇꯨꯝꯂꯤ꯫ ꯑꯍꯤꯡ ꯊꯦꯡꯖꯤꯜꯂꯛꯂꯦ, ꯃꯤꯆꯤꯛ ꯃꯤꯔꯥꯎꯈꯣꯜ ꯇꯥꯗ꯭ꯔꯦ꯫ ꯑꯍꯤꯡꯒꯤ ꯑꯆꯤꯛꯄ ꯃꯍꯥꯛꯅ ꯅꯤꯡꯉꯥꯏꯗꯅ ꯇꯨꯝꯂꯤꯕꯤ, ꯑꯍꯤꯡ ꯊꯋꯥꯏ ꯀꯌꯥꯒꯤ ꯇꯨꯝꯕ ꯀꯥꯏꯅꯤ ꯈꯟꯗꯨꯅ ꯀꯣꯏꯁꯦꯟ ꯁꯦꯟꯅꯖꯔꯤꯕꯤ, ꯇꯨꯝꯂꯤꯕꯤ ꯊꯋꯥꯏꯁꯤꯡꯗꯣ꯫ ꯑꯍꯤꯡꯒꯤ ꯆꯦꯛꯂꯥ ꯀꯌꯥꯁꯨ, ꯀꯧꯖꯦꯡ ꯍꯔꯧ ꯀꯌꯥꯁꯨ ꯑꯆꯤꯛꯄ ꯃꯥꯕꯨ ꯀꯤꯖꯕꯅ ꯇꯨꯃꯤꯟ ꯇꯨꯃꯤꯟ ꯂꯩꯅꯈ꯭ꯔꯦ, ꯃꯈꯧ ꯄꯣꯡꯅ ꯈꯣꯡꯂꯝꯕꯁꯤꯡꯗꯣ꯫ ꯑꯗꯨꯕꯨ ꯇꯥꯏꯕꯪ ꯅꯋꯥ ꯑꯄꯤꯈꯛ ꯃꯄꯣꯛ ꯊꯤꯅ ꯄꯣꯛꯈꯤꯕꯤ, ꯄꯤꯛꯅ ꯎꯂꯦꯟ ꯅꯪꯈꯤꯕꯤ, ꯄꯥꯊꯧ ꯑꯣꯏꯕꯒꯤ ꯃꯐꯝꯗ ꯄꯂꯦꯝ ꯑꯣꯏꯒꯤ ꯃꯥꯒꯤ ꯃꯊꯥꯗ ꯀꯤꯖ ꯅꯧꯖ ꯐꯪꯈꯤꯗ꯭ꯔꯕꯤ, ꯅꯧꯅ ꯁꯦꯠꯅ ꯈꯥꯏꯅꯕꯒꯤ ꯃꯩꯆꯥꯛꯅ ꯂꯥꯡꯒꯣꯏ ꯆꯟꯈꯤꯕꯤ, ꯄꯤꯔꯥꯡꯇꯅ ꯃꯥꯒꯤ ꯃꯔꯨꯞ ꯑꯣꯏꯖꯈꯤꯕꯤ, ꯁꯤꯡꯉꯦꯜꯂꯛꯇ ꯑꯇꯦꯟꯕꯤ, ꯂꯩꯔꯥꯡꯂꯛꯇꯁꯨ ꯇꯦꯟꯇꯛꯄꯤ, ꯄꯨꯟꯁꯤ ꯇꯦꯟꯅ ꯂꯥꯛꯂꯝꯕꯤ, ꯁꯤꯡꯉꯦꯜꯅꯦꯗꯤ ꯍꯥꯏꯔꯒ ꯁꯤꯡꯉꯦꯜ ꯂꯩꯁꯛ ꯇꯝꯂꯝꯗ꯭ꯔꯕꯤ, ꯂꯩꯔꯥꯡꯅꯦꯗꯤ ꯍꯥꯏꯔꯒ ꯂꯩꯔꯥꯡ ꯂꯩꯁꯥ ꯇꯝꯂꯝꯗ꯭ꯔꯕꯤ, ꯄꯣꯝꯁꯥꯠꯅꯕꯤ ꯂꯩꯔꯥꯡꯗꯣ ꯀꯥꯎꯔꯕ꯭ꯔꯥ ꯅꯈꯣꯏꯕꯣ? ꯑꯍꯤꯡ ꯏꯆꯤꯛ ꯍꯨꯜꯂꯛꯄꯗ, ꯍꯦ ꯅꯨꯡꯁꯤꯔꯕꯤ, ꯊꯋꯥꯏ ꯑꯣꯏꯕꯤ ꯊꯋꯥꯏꯑꯣ, ꯅꯣꯡꯗꯣꯜ ꯊꯛꯇ ꯇꯒꯨꯞ ꯇꯔꯥ ꯉꯥꯜꯂꯤꯕꯤ, ꯊꯥꯖ ꯀꯧꯕꯤ ꯑꯩꯍꯥꯛꯅ, ꯅꯨꯡꯁꯤꯔꯕꯤ ꯊꯋꯥꯏ ꯅꯪꯒꯤ ꯅꯐꯝꯗ ꯌꯥꯋꯥ ꯈꯔ ꯍꯥꯏꯖꯒꯦ, ꯅꯥꯄ ꯆꯤꯛꯅ ꯇꯥꯕꯤꯈꯣ꯫ ꯉꯁꯤ ꯀꯣꯔꯧ ꯅꯣꯡꯁꯤꯗ ꯃꯥꯂꯦꯝ ꯂꯩꯗ ꯈꯣꯡꯗꯥꯕꯤꯔꯨ꯫ ꯄꯟꯊꯧ ꯃꯥꯏꯀꯩꯐꯝ ꯌꯧꯕꯤꯔꯨ꯫ ꯅꯅꯤꯡꯇꯝꯅ ꯆꯦꯟ ꯆꯣꯡꯗꯨꯅ ꯁꯥꯟꯅꯕꯤꯔꯨ꯫ ꯄꯟꯊꯧ ꯏꯪꯈꯣꯜ ꯆꯥꯏꯒꯣꯅꯨꯡꯗ ꯋꯥꯡꯂꯦꯟ ꯃꯤꯀꯨꯞ ꯈꯔꯗꯪ ꯑꯃꯨꯛ ꯇꯟꯅ ꯍꯟꯕꯤꯔꯛꯎ, ꯉꯥꯏꯖꯔꯝꯒꯦ꯫ ꯊꯥꯖ ꯀꯧꯕꯤ ꯑꯩꯍꯥꯛꯅ ꯊꯋꯥꯏ ꯑꯣꯏꯕꯤ ꯅꯍꯥꯛꯄꯨ꯫ ꯑꯁꯨꯝꯅ ꯁꯅꯥꯊꯣꯏꯒꯤ ꯊꯋꯥꯏ ꯃꯆꯥꯗꯣ ꯊꯥꯖ ꯃꯥꯕꯨ ꯋꯥꯡꯂꯦꯟ ꯃꯤꯀꯨꯞ ꯈꯔꯗꯪ ꯕꯤꯗꯥꯏ ꯇꯧꯔꯝꯂꯒ ꯇꯞꯅ ꯇꯞꯅ ꯀꯨꯝꯊꯔꯛꯂꯦ꯫ ꯑꯁꯨꯝ ꯇꯞꯅ ꯀꯨꯝꯂꯛꯄꯅ ꯃꯥꯂꯦꯝꯂꯩꯗ ꯌꯧꯔꯛꯂꯤ꯫ ꯄꯟꯊꯧ ꯃꯥꯒꯤ ꯁꯪꯒꯥꯏ ꯌꯧꯔꯛꯂꯤ꯫ ꯁꯨꯃꯥꯡ ꯃꯇꯣꯟꯗ ꯂꯦꯞꯂꯔꯤ꯫ ꯄꯨꯔꯅꯤꯃꯥꯗꯣ ꯂꯥꯏꯁꯪ ꯃꯌꯥꯗꯨꯗ ꯂꯩ ꯏꯁꯤꯡ ꯆꯥꯏꯗꯨꯅ ꯂꯩꯔꯝꯃꯤ꯫ ꯁꯅꯥꯊꯣꯏꯗꯣ ꯄꯨꯔꯅꯤꯃꯥꯒꯤ ꯃꯅꯥꯛꯇ ꯅꯥꯁꯣꯟ ꯄꯤꯡꯅ ꯆꯪꯂꯛꯇꯨꯅ ꯈꯪꯍꯜꯂꯒꯦ ꯃꯇꯥꯒꯨꯝ, "ꯌꯥ!" ꯄꯨꯔꯅꯤꯃꯥꯗꯣ ꯈꯪꯄ꯭ꯔꯦꯛ ꯈꯪꯉꯤ꯫ "ꯏꯃꯥ!" ꯄꯨꯔꯅꯤꯃꯥꯅ ꯈꯪꯕꯗꯨ ꯎꯕꯗ ꯁꯅꯥꯊꯣꯏꯗꯣ ꯇꯤꯛ ꯇꯤꯛ ꯅꯣꯛꯂꯛꯑꯝꯃꯤ꯫ ꯄꯨꯔꯅꯤꯃꯥꯅ ꯂꯩꯊꯣꯔꯛꯄꯗ ꯁꯅꯥꯊꯣꯏ ꯑꯣꯏꯔꯝꯕꯗꯨꯗ, "ꯍꯩꯃꯥ, ꯑꯉꯥꯎꯕꯤ, ꯅꯪ ꯑꯣꯏꯔꯦ?" "ꯈꯪꯕ꯭ꯔꯅꯤꯅꯦ?" "ꯈꯪꯗ꯭ꯔꯗꯤ ꯀꯩꯅꯣ, ꯑꯉꯥꯎꯕꯤ ꯅꯪꯕꯣ?" "ꯅꯤꯅꯦ!" "ꯍꯥꯎꯅꯦ, ꯀꯔꯤ ꯍꯥꯏꯒꯦ ꯅꯪꯕꯣ?" "ꯀꯩꯗꯧꯔꯤꯅꯣ ꯅꯤꯅꯦ?" "ꯅꯤꯅꯦꯒꯤ ꯊꯣꯏ, ꯅꯤꯅꯦꯁꯦ ꯂꯩ ꯏꯁꯤꯡ ꯆꯥꯏꯔꯤꯕꯅꯤ꯫ ꯑꯗꯣ ꯊꯣꯏ, ꯅꯪꯕꯨ ꯑꯁꯨꯛ ꯀꯨꯏꯕꯁꯦ ꯀꯗꯥꯏꯗ ꯆꯠꯂꯨꯒꯦ?" "ꯑꯩꯔꯣ ꯅꯤꯅꯦ?" "ꯍꯣꯏꯅꯦ, ꯍꯣꯏꯅꯦ, ꯀꯗꯥꯏꯗ ꯂꯩꯔꯨꯒꯦꯕ ꯅꯪꯕꯨ?" "ꯑꯗꯨꯕꯨꯔꯣ ꯅꯤꯅꯦ, ꯑꯁꯤ ꯂꯩꯕꯥꯛꯇ꯫" "ꯑꯦ, ꯑꯁꯤ ꯂꯩꯕꯥꯛꯇ ꯅꯪꯗꯤ ꯀꯩꯗꯧꯔꯤꯔꯤꯕ?" "ꯑꯩ ꯁꯤꯔꯗꯨꯗꯤ ꯅꯤꯅꯦ, ꯑꯩ ꯑꯁꯤꯕꯅꯤ꯫" "ꯀꯔꯤꯒꯤ ꯁꯤꯗꯣꯏꯅꯣ ꯏꯆꯥꯕꯣ? ꯏꯆꯥ ꯊꯣꯏꯕꯤ ꯁꯤꯕ ꯌꯥꯄꯣꯟꯇꯦ꯫ ꯅꯤꯅꯦꯒꯅꯦ, ꯑꯇꯣꯟꯒ, ꯏꯆꯥ ꯊꯣꯏꯕꯤꯒ ꯑꯩꯈꯣꯏ ꯑꯍꯨꯝ ꯄꯨꯟꯅꯅꯦ ꯅꯨꯡꯉꯥꯏꯅ ꯂꯩꯊꯣꯛꯇꯣꯏꯅꯤ꯫ ꯅꯤꯅꯦ ꯏꯁꯤꯡ ꯆꯥꯏꯕ ꯂꯣꯏꯔꯦ, ꯏꯃꯨꯡꯗ ꯆꯪꯉꯁꯤ ꯂꯥꯛꯑꯣ꯫ ꯅꯤꯅꯦꯒ ꯆꯥꯛ ꯊꯣꯡꯗꯣꯛꯎꯔꯁꯤ, ꯑꯗꯨꯒ ꯍꯥꯎꯅ ꯆꯥꯔꯒꯅꯦ ꯇꯨꯝꯊꯣꯛꯅꯕ꯫" "ꯑꯩꯗꯤ ꯏꯃꯨꯡꯗ ꯆꯪꯕ ꯌꯥꯔꯣꯏ ꯅꯤꯅꯦ꯫ ꯅꯤꯅꯦ ꯆꯪꯉꯣ, ꯑꯩ ꯂꯩꯍꯧꯔꯒꯦ꯫" "ꯏꯆꯥ ꯊꯣꯏꯕꯤ, ꯏꯃꯨꯡꯗ ꯆꯪꯕꯗ ꯀꯅꯥꯅ ꯌꯥꯗꯦ ꯍꯥꯏꯔꯤꯕꯅꯣ? ꯌꯨꯝꯁꯤ ꯏꯆꯥ ꯊꯣꯏꯕꯤꯒꯤꯅꯤ, ꯅꯪꯒꯤ ꯌꯨꯝꯅꯤ꯫" "ꯑꯗꯨ ꯅꯤꯅꯦ, ꯑꯩꯒꯤ ꯌꯨꯝ ꯑꯣꯏꯗꯔꯦ, ꯑꯇꯣꯟꯒꯤ ꯑꯣꯏꯖꯔꯣ꯫" "ꯅꯤꯅꯦ!" "ꯍꯥꯎ, ꯀꯩꯗꯧꯔꯒꯦ ꯏꯕꯦꯝꯃ?" "ꯑꯩ ꯀꯩꯅꯣꯝꯃ ꯍꯥꯏꯕꯤꯌꯨꯔꯥ?" "ꯍꯥꯏꯕꯤꯌꯨꯅꯦ꯫" "ꯅꯤꯅꯦ, ꯑꯩꯁꯦ ꯅꯪꯒꯤ ꯅꯆꯥ ꯑꯣꯏꯅꯤꯡꯕ꯭ꯔꯥ?" "ꯑꯣꯏꯅꯤꯡꯉꯤ꯫" "ꯑꯗꯨꯗꯤ ꯑꯩꯁꯦ ꯅꯪꯒꯤ ꯅꯆꯥ ꯑꯣꯏꯔꯣꯀꯣ?" "ꯍꯣꯏꯅꯦ, ꯍꯣꯏꯅꯦ, ꯑꯣꯏꯔꯒꯦꯅꯦ꯫" "ꯑꯗꯣ ꯅꯤꯅꯦ, ꯑꯩꯁꯦ ꯅꯤꯅꯦꯒꯤ ꯅꯆꯥ ꯑꯣꯏꯔꯀꯥꯟꯗ ꯊꯣꯏꯕꯤ ꯑꯗꯨꯝ ꯀꯧꯕꯤꯌꯨꯀꯣ꯫" "ꯍꯣꯏ, ꯍꯣꯏ, ꯀꯧꯒꯦ, ꯀꯧꯒꯦ꯫" "ꯑꯗꯣ ꯅꯤꯅꯦ, ꯑꯩ ꯆꯠꯂꯒꯦ꯫" "ꯀꯩꯒꯤꯅꯣ? ꯀꯗꯥꯏꯗ ꯆꯠꯀꯦ ꯍꯥꯏꯔꯤꯅꯣ?" "ꯑꯁꯤ ꯂꯩꯕꯥꯛꯇꯅꯦ, ꯃꯃꯥꯒꯤ ꯃꯅꯥꯛꯇ꯫ ꯑꯩ ꯃꯃꯥꯒ ꯕꯣꯕꯣꯛꯀꯅꯦ, ꯑꯩꯈꯣꯏ ꯑꯍꯨꯝ ꯄꯨꯟꯅ ꯂꯩꯃꯤꯟꯅꯩꯌꯦ꯫ ꯃꯃꯥꯅ ꯉꯥꯏꯔꯝꯃꯅꯤꯌꯦ꯫ ꯆꯠꯂꯒꯦ ꯅꯤꯅꯦ꯫" "ꯆꯠꯈꯤꯕ ꯌꯥꯔꯣꯏꯌꯦ꯫ ꯊꯣꯏ, ꯅꯤꯅꯦꯒ ꯂꯩꯁꯤ ꯂꯥꯛꯑꯣ꯫" "ꯈꯔ ꯂꯩꯔꯒ ꯂꯥꯛꯀꯦ ꯅꯤꯅꯦ꯫ ꯍꯧꯖꯤꯛꯇꯤ ꯑꯩ ꯂꯥꯛꯄ ꯌꯥꯈꯤꯔꯣꯏꯌꯦ꯫ ꯑꯩ ꯅꯤꯅꯦꯒꯤ ꯅꯥꯛꯇ ꯁꯣꯏꯗꯅ ꯂꯥꯛꯈꯤꯅꯤꯌꯦ꯫ ꯑꯩ ꯆꯠꯂꯒꯦ ꯅꯤꯅꯦ꯫ ꯅꯤꯅꯦ, ꯑꯩ ꯆꯠꯂꯦ꯫" ꯑꯁꯤ ꯍꯥꯏꯗꯨꯅ ꯁꯅꯥꯊꯣꯏꯗꯣ ꯑꯁꯨꯝ ꯂꯥꯞꯊꯣꯛꯈ꯭ꯔꯦ꯫ ꯎꯅ ꯎꯅ ꯃꯃꯤꯗꯣ ꯑꯁꯨꯝ ꯑꯁꯨꯝ ꯃꯥꯡꯈ꯭ꯔꯦ꯫ ꯄꯨꯔꯅꯤꯃꯥꯁꯨ ꯁꯅꯥꯊꯣꯏ ꯀꯞꯅ ꯀꯞꯅ ꯌꯦꯡꯗꯨꯅ, "ꯊꯣꯏ, ꯅꯪ ꯀꯗꯥꯏꯗꯅꯣ? ꯅꯪ ꯀꯗꯥꯏꯗꯅꯣ? ꯅꯪ ꯆꯠꯈꯤꯅꯨ꯫ ꯊꯣꯏꯕꯤ, ꯅꯪ ꯆꯠꯈꯤꯅꯨ!" ꯑꯁꯨꯝꯅ ꯍꯤꯛ ꯍꯤꯛ ꯀꯞꯇꯨꯅ ꯁꯅꯥꯊꯣꯏꯅ ꯆꯠꯈꯤꯕꯗꯣ ꯌꯦꯡꯗꯨꯅ ꯂꯩꯍꯧꯏ꯫ ꯉꯥꯏꯍꯥꯛ ꯂꯩꯔꯕ ꯇꯨꯡꯗ ꯄꯨꯔꯅꯤꯃꯥꯗꯣ ꯃꯤꯀꯞ ꯊꯣꯛꯂꯛꯏ, ꯑꯗꯨꯒ ꯃꯃꯤꯠꯇꯣ ꯑꯀꯣꯏꯕꯗꯨꯗ ꯀꯣꯏꯌꯦꯡ ꯌꯦꯡꯉꯤ꯫ ꯑꯗꯨꯕꯨ ꯀꯅꯥꯁꯨ ꯎꯗꯦ꯫ ꯅꯛꯅꯗ ꯇꯨꯝꯂꯤꯕ ꯃꯆꯥꯅꯨꯄꯥ ꯑꯇꯣꯟꯗ ꯑꯃꯨꯛ ꯌꯦꯡꯉꯤ, ꯑꯗꯨꯒ ꯒ꯭ꯌꯥꯟ ꯃꯦꯟ ꯇꯥꯗꯕꯤꯗ ꯑꯇꯣꯟꯒꯤ ꯃꯀꯣꯛꯇ ꯑꯃꯨꯛ ꯅꯥꯜꯂꯤ꯫ ꯑꯗꯨꯒ ꯇꯞꯅ ꯍꯧꯒꯠꯂꯒ ꯐꯃꯨꯡꯗ ꯃꯈꯣꯡꯗꯣ ꯇꯤꯡꯊꯣꯛꯇꯨꯅ ꯑꯃꯨꯛ ꯐꯝꯃꯤ꯫ ꯃꯃꯤꯠ ꯑꯅꯤꯗꯨꯁꯨ ꯄꯤꯔꯥꯡꯇꯅ ꯏꯆꯣꯠ ꯆꯣꯠꯂꯝꯃꯤ꯫ ꯃꯈꯨꯠꯅ ꯃꯃꯥꯏꯗꯣ ꯄꯨꯂꯞ ꯅꯥꯟꯊꯔꯒ ꯃꯆꯤꯟꯗ ꯇꯞꯅ ꯁꯣꯟꯖꯩ, "ꯑꯣꯏꯊꯣꯛꯄ ꯃꯪꯅꯤꯗ꯫ ꯁꯤꯅꯅꯤꯗꯅ ꯑꯩꯅ ꯉꯁꯤꯁꯦ ꯏꯍꯩ ꯍꯩꯅꯗꯕ, ꯇꯧꯐꯝ ꯈꯪꯗꯕ ꯑꯃ ꯏꯁꯥꯗ ꯐꯥꯎꯈꯤꯕꯗꯣ꯫" ꯑꯁꯨꯝꯅ ꯁꯅꯥꯊꯣꯏꯅ ꯍꯥꯏꯔꯝꯂꯤꯕꯁꯤꯡꯗꯣ ꯅꯤꯡꯁꯤꯡꯂꯨꯔꯒ ꯄꯨꯔꯅꯤꯃꯥꯗꯣ ꯀꯞꯅꯤꯡꯂꯛꯂꯤ꯫ ꯃꯤꯂꯣ ꯄꯤꯔꯥꯡ ꯏꯍꯧꯔꯛꯏ꯫ ꯃꯈꯣꯜ ꯊꯣꯛꯅ ꯍꯤꯛ ꯍꯤꯛ ꯂꯥꯎꯅ ꯀꯞꯂꯤ ꯄꯨꯔꯅꯤꯃꯥꯗꯣ꯫ "ꯅꯦꯅꯦꯒꯤ ꯊꯣꯏ, ꯅꯦꯅꯦꯒꯤ ꯊꯣꯏꯕꯤ, ꯑꯇꯣꯟꯗꯒꯤ ꯅꯪꯅ ꯍꯦꯟꯅ ꯅꯨꯡꯁꯤꯕꯅꯤ ꯅꯦꯅꯦꯅ꯫ ꯅꯦꯅꯦꯒꯤ ꯅꯥꯛꯇ ꯂꯥꯛꯑꯣ꯫ ꯅꯦꯅꯦ ꯅꯪꯕꯨ ꯂꯥꯛꯄ ꯉꯥꯏꯔꯤꯌꯦ꯫ ꯅꯦꯅꯦꯒꯤ ꯅꯥꯛꯇ ꯂꯥꯛꯑꯣ꯫" ꯁꯨꯔꯀꯨꯃꯥꯔꯗꯣ ꯄꯨꯔꯅꯤꯃꯥꯅ ꯀꯞꯄ ꯇꯥꯕꯗ ꯃꯤꯀꯞ ꯊꯣꯛꯂꯛꯏ꯫ ꯑꯗꯨꯕꯨ ꯄꯨꯔꯅꯤꯃꯥꯅ ꯇꯧꯔꯝꯂꯤꯕꯗꯨ ꯎꯕꯗ ꯐꯨꯛ ꯂꯥꯎꯅ ꯍꯧꯒꯠꯂꯤ꯫ ꯄꯨꯔꯅꯤꯃꯥꯕꯨ ꯈꯪꯀꯣꯟ ꯀꯣꯟꯁꯤꯟꯕꯤꯔꯝꯃꯤ꯫ "ꯄꯨꯔꯅꯤꯃꯥ, ꯀꯩꯗꯧꯔꯦ? ꯍꯥ? ꯀꯩꯗꯧꯔꯒꯦ? ꯁꯦ, ꯀꯞꯀꯅꯨꯁꯦ꯫ ꯑꯍꯤꯡꯅꯤ꯫ ꯏꯕꯥꯏꯆꯧ ꯇꯥꯔꯗꯤ ꯂꯥꯟꯅ ꯑꯃꯨꯛ ꯈꯟꯈꯤꯅꯤ꯫ ꯅꯪꯅ ꯅꯨꯡꯉꯥꯏꯇ꯭ꯔꯤꯗꯣ ꯀꯩꯅꯣ? ꯑꯩꯉꯣꯟꯗ ꯍꯥꯏꯌꯨ꯫" "ꯗꯥ ꯀꯨꯃꯥꯔ, ꯑꯩꯈꯣꯏꯒꯤ ꯊꯣꯏꯗꯣ ꯍꯧꯖꯤꯛ ꯑꯩꯒꯤ ꯃꯪꯗ ꯂꯥꯛꯑꯝꯃꯦ꯫ ꯃꯍꯥꯛ ꯂꯥꯛꯑꯒꯦ ꯍꯥꯏ꯫ ꯃꯇꯝ ꯈꯔ ꯉꯥꯏꯔꯝꯃꯨ, ꯑꯩ ꯁꯣꯏꯗꯅ ꯂꯥꯛꯀꯅꯤ ꯍꯥꯏꯔꯝꯃꯤꯕ꯫ ꯑꯩꯈꯣꯏ ꯊꯣꯏꯕꯤꯗꯣ, ꯑꯩꯈꯣꯏ ꯊꯣꯏꯕꯤꯗꯣ ꯀꯌꯥꯗꯤ ꯅꯨꯡꯁꯤꯈ꯭ꯔꯦ ꯃꯪꯗꯨꯗ꯫ ꯌꯨꯝꯁꯤꯁꯨ ꯑꯇꯣꯟꯒꯤ ꯑꯣꯏꯍꯜꯂꯣ ꯍꯥꯏꯔꯝꯃꯤꯕ꯫ ꯅꯦꯅꯦꯒꯤ ꯊꯣꯏ, ꯅꯦꯅꯦ ꯋꯥꯔꯦ, ꯅꯦꯅꯦꯒꯤ ꯊꯣꯏ꯫ ꯅꯪ ꯅꯦꯅꯦꯒꯤ ꯅꯥꯛꯇ ꯈꯔ ꯊꯨꯅ ꯂꯥꯛꯑꯣ꯫ ꯊꯣꯏꯕꯤ, ꯅꯪꯅ ꯇꯧꯔꯤꯁꯤꯕꯨ ꯀꯔꯤꯅꯣ? ꯅꯪꯕꯨ ꯀꯗꯥꯏꯗ ꯆꯠꯂꯤꯅꯣ?" "ꯇꯣꯛꯑꯁꯦ, ꯁꯨꯝ ꯀꯞꯇꯨꯅ ꯂꯩꯔꯕꯗꯤ ꯌꯥꯔꯣꯏ꯫ ꯄꯦꯟꯊꯣꯛꯄꯁꯨ ꯈꯔ ꯇꯝꯁꯤ꯫ ꯃꯤꯑꯣꯏꯕꯒꯤ ꯂꯥꯏꯕꯛꯄꯨ ꯀꯅꯥꯅ ꯂꯦꯞꯄ ꯉꯝꯗꯣꯏꯅꯣ? ꯈꯥꯡꯕ ꯇꯥꯕꯅꯤ꯫ ꯃꯇꯨꯡ ꯇꯥꯔꯛꯄ ꯀꯔꯤ ꯑꯣꯏꯒꯅꯤ ꯍꯥꯏꯕꯗꯣ ꯌꯦꯡꯕ ꯇꯥꯕꯅꯤ꯫" ꯑꯁꯤ ꯍꯥꯏꯗꯨꯅ ꯄꯨꯔꯅꯤꯃꯥꯗꯣ ꯇꯞꯅ ꯊꯦꯝꯕꯤꯔꯤ꯫ ꯑꯁꯨꯝꯅ ꯑꯍꯤꯡꯗꯣ ꯍꯧꯈ꯭ꯔꯦ꯫ ꯗꯥꯛꯇꯔ ꯁꯣꯅꯥꯂꯤ ꯅꯨꯃꯤꯠꯇꯨ ꯃꯥꯒꯤ ꯀ꯭ꯂꯤꯅꯤꯛꯇ ꯂꯩꯔꯝꯃꯤ꯫ ꯅꯣꯡꯃꯥꯏꯖꯤꯡ ꯑꯣꯏꯕꯅ ꯉꯁꯤꯗꯤ ꯃꯍꯥꯛ ꯗ꯭ꯌꯨꯇꯤ ꯂꯩꯇꯦ꯫ ꯁꯟꯗꯦ ꯅꯨꯃꯤꯠꯀꯤ ꯑꯌꯨꯛ ꯄꯨꯡ 7ꯇꯒꯤꯅ 10 ꯐꯥꯎꯕ ꯃꯥ ꯃꯍꯥꯛꯀꯤ ꯀ꯭ꯂꯤꯅꯤꯛꯇ ꯂꯩꯕꯅꯤ꯫ ꯇꯥꯟꯖꯥꯗꯨ ꯄꯦꯁꯦꯟ ꯃꯊꯪ ꯃꯊꯪ ꯌꯦꯡꯕ ꯂꯣꯏꯁꯤꯟꯅꯔꯛꯄ ꯇꯥꯟꯖꯥꯅꯤ꯫ ꯁꯣꯅꯥꯂꯤꯅ ꯍꯪꯉꯛꯑꯝꯃꯤ, "ꯁꯤꯁ ꯗꯣꯂꯤ꯫" "ꯇꯥꯛꯄꯤꯌꯨ ꯗꯣꯛꯇꯔ, ꯄꯦꯁꯦꯟ ꯌꯦꯡꯒꯗꯕ ꯂꯩꯔꯤꯕ꯭ꯔꯣ?" "ꯑꯃꯇ ꯉꯥꯏꯔꯦ ꯗꯣꯛꯇꯔ꯫" "ꯑꯣ, ꯊꯥꯖꯤꯜꯂꯛꯑꯣ ꯑꯗꯨꯗꯤ꯫" "ꯐꯒꯅꯤ ꯗꯣꯛꯇꯔ꯫" ꯑꯁꯤ ꯍꯥꯏꯗꯨꯅ ꯗꯣꯂꯤꯗꯨ ꯋꯥꯠꯂꯤꯕ ꯄꯦꯁꯦꯟꯗꯨꯒꯤ ꯃꯅꯥꯛꯇ ꯆꯪꯉꯛꯏ꯫ "ꯆꯪꯕꯤꯔꯛꯑꯣ ꯌꯥꯔꯅꯤ꯫" "ꯍꯣꯏ꯫" ꯑꯁꯤ ꯍꯥꯏꯔꯒ ꯃꯃꯥ ꯃꯆꯥ ꯄꯨꯟꯅ ꯗꯣꯛꯇꯔ ꯁꯣꯅꯥꯂꯤꯒꯤ ꯃꯅꯥꯛꯇ ꯆꯪꯂꯛꯏ꯫ "ꯁꯤꯗ ꯐꯝꯕꯤꯌꯣ꯫" ꯊꯥꯔꯤꯕ ꯆꯤꯌꯔꯗꯨꯗ ꯃꯈꯨꯠ ꯊꯤꯜꯂꯤ꯫ ꯄꯦꯁꯦꯟꯗꯨꯅ, "ꯍꯣꯏ, ꯍꯣꯏ, ꯌꯥꯅꯤ꯫" ꯑꯁꯤ ꯍꯥꯏꯗꯨꯅ ꯃꯃꯥ ꯃꯆꯥꯗꯣ ꯆꯤꯌꯔꯗꯨꯗ ꯑꯃꯨꯛ ꯐꯝꯊꯩ꯫ ꯗꯣꯛꯇꯔ ꯁꯣꯅꯥꯂꯤꯗꯣ ꯌꯦꯡꯂꯛꯇꯦ, ꯂꯥꯏꯔꯤꯛ ꯑꯃ ꯐꯥꯛꯂꯒ ꯀꯔꯤꯅꯣꯃ ꯌꯦꯡꯗꯨꯅ ꯂꯩ꯫ ꯂꯥꯏꯔꯤꯛꯇꯣ ꯐꯠ ꯈꯨꯝꯖꯤꯜꯂꯤ, ꯑꯗꯨꯒ ꯃꯃꯥꯏꯗꯣ ꯐꯠ ꯅꯣꯟꯈꯠꯂꯛꯏ꯫ ꯑꯗꯨꯕꯨ ꯎꯔꯦ ꯁꯛꯇꯝꯗꯣ, ꯂꯩꯔꯦ ꯃꯥꯒꯤ ꯃꯃꯥꯡꯗ ꯐꯝꯗꯨꯅ꯫ ꯁꯣꯅꯥꯂꯤ ꯁꯛꯇꯝꯗꯨ ꯎꯕꯗ ꯈꯪꯁꯥꯎ ꯁꯥꯎꯅꯤꯡꯏ, ꯃꯀꯣꯛꯇ ꯅꯣꯡꯃꯩꯅ ꯅꯝꯂꯁꯤꯔꯥ ꯍꯥꯏꯕ ꯄꯣꯛ ꯈꯜꯂꯤ꯫ ꯑꯗꯨꯕꯨ ꯋꯥꯈꯜ ꯂꯩꯕꯤ, ꯇꯞꯊꯕ, ꯐꯥꯊꯕ ꯍꯩꯈ꯭ꯔꯕꯤ ꯗꯥꯛꯇꯔꯅꯤ꯫ ꯃꯄꯨꯛꯅꯤꯡꯗꯨ ꯇꯞꯅ ꯐꯥꯊꯖꯩ, ꯑꯗꯨꯒ ꯇꯨꯃꯤꯟꯅ ꯈꯜꯂꯤ꯫ "ꯑꯣ, ꯈꯥꯔꯨ ꯑꯃꯣꯝꯅꯤꯗꯅ ꯁꯤꯗꯤ꯫ ꯃꯍꯨ ꯄꯨꯕꯤ ꯂꯤꯟ ꯑꯃꯣꯝꯗꯨꯅꯤꯅꯦ꯫ ꯇꯟꯖꯥ ꯆꯥꯈ꯭ꯔꯦꯗ ꯉꯁꯤꯁꯦ꯫ ꯀꯨꯏꯔꯕꯅꯤ ꯑꯩꯅ ꯅꯪꯕꯨ ꯑꯃꯨꯛꯇꯪ ꯊꯦꯡꯅꯅꯤꯡꯉꯛꯄ꯫ ꯑꯗꯨꯕꯨ ꯏꯁꯣꯔ ꯃꯥꯅ ꯉꯁꯤꯗꯤ ꯇꯟꯖꯥꯗꯣ ꯄꯤꯕꯤꯔꯦ꯫" ꯌꯥꯝꯅ ꯈꯥꯕ ꯃꯤꯅꯣꯛ ꯑꯃꯒ ꯂꯣꯏꯅꯅ ꯑꯁꯤꯃꯁꯨ ꯈꯜꯂꯤ ꯃꯄꯨꯛꯅꯤꯡꯗ꯫ "ꯈꯪꯅꯤꯗꯅ ꯅꯪ, ꯅꯪꯒꯤ ꯅꯨꯃꯤꯠ ꯁꯨꯔꯦꯗꯣ꯫ ꯅꯪ ꯉꯁꯤ ꯑꯩꯅ ꯀꯔꯤ ꯇꯧꯒꯦ ꯍꯥꯏꯕꯗꯣ ꯅꯃꯤꯠ ꯄꯦꯟꯅ ꯌꯦꯡꯉꯨ꯫" ꯑꯁꯨꯝꯅ ꯈꯟꯅ ꯈꯟꯅ ꯁꯣꯅꯥꯂꯤꯗꯣ ꯅꯨꯄꯤꯗꯨꯗ ꯃꯃꯤꯠ ꯀꯨꯞꯇꯅ ꯌꯦꯡꯗꯨꯅ ꯂꯩ꯫ ꯉꯥꯏꯍꯥꯛ ꯌꯦꯡꯂꯕ ꯇꯨꯡꯗ ꯊꯥꯖꯗꯅ, "ꯑꯅꯥꯕꯁꯤ ꯑꯉꯥꯡꯁꯤꯔꯣ ꯅꯠꯇ꯭ꯔꯒ ꯁꯣꯝꯂꯥ?" ꯅꯨꯄꯤꯗꯨꯁꯨ ꯄꯟꯊꯗꯅ ꯈꯨꯝꯂꯛꯏ, "ꯑꯉꯥꯡꯁꯤꯅꯤ ꯗꯣꯛꯇꯔ꯫" ꯄꯥꯎꯈꯨꯝꯗꯨ ꯇꯥꯕꯗ ꯁꯣꯅꯥꯂꯤꯅ, "ꯑꯉꯥꯡꯁꯤꯗꯤ ꯀꯅꯥꯅꯣ? ꯅꯆꯥꯔꯣ?" "ꯃꯥꯅꯤ ꯗꯥꯛꯇꯔ, ꯏꯆꯥꯅꯤ꯫" "ꯀꯔꯝꯕ ꯅꯨꯄꯥꯒꯤ ꯃꯆꯥꯅꯣ? ꯍꯥꯏꯕꯗꯤ ꯁꯣꯝꯒꯤ ꯅꯨꯄꯥ ꯌꯥꯝꯅ ꯂꯩꯗꯥꯏꯅꯦ, ꯁꯦꯔꯦꯜ ꯅꯥꯏꯅ꯫ ꯑꯉꯥꯡꯁꯤꯒꯤ ꯃꯄꯥꯗꯨꯅ ꯁꯦꯔꯦꯜ ꯀꯌꯥ ꯁꯨꯕꯅꯣ?" ꯌꯥꯝꯅ ꯎꯁꯤꯠꯇꯅ ꯍꯪꯉꯤ, ꯍꯪꯉꯦ ꯌꯥꯎꯕ ꯑꯃ ꯍꯪꯂꯤꯕꯅꯤ꯫ ꯁꯣꯅꯥꯂꯤꯒꯤ ꯋꯥꯗꯨ ꯇꯥꯕꯗ ꯅꯨꯄꯤꯗꯨ ꯁꯥꯎꯒꯠꯂꯛꯑꯝꯃꯤ꯫ "ꯀꯔꯤꯅꯣ ꯗꯥꯛꯇꯔ, ꯗꯥꯛꯇꯔꯅ ꯉꯁꯥꯏꯗꯒꯤ ꯉꯥꯡꯂꯤꯕ ꯃꯌꯥꯝꯗꯨꯕꯣ? ꯑꯩꯒꯤ ꯏꯖꯠ ꯁꯣꯛꯄ ꯋꯥ ꯉꯥꯛꯇ꯫ ꯁꯣꯝ ꯗꯥꯛꯇꯔꯅ ꯑꯩꯒꯤ ꯃꯔꯝꯗ ꯀꯔꯤ ꯈꯪꯕꯤꯕꯒꯦ? ꯃꯦꯟ ꯃꯥꯟ ꯇꯥꯗꯅ ꯗꯥꯛꯇꯔꯅ ꯄꯉꯥꯡꯗ ꯉꯥꯡꯉꯤꯗꯨꯕꯣ? ꯗꯥꯛꯇꯔꯅ ꯑꯩꯁꯦ ꯀꯅꯥꯅꯣ ꯈꯪꯕꯤꯔꯕ꯭ꯔꯣ?" "ꯍꯦ, ꯇꯨꯃꯤꯟ ꯂꯩꯌꯨ ꯆꯤꯟꯊꯤꯕꯤ꯫ ꯅꯪ ꯅꯆꯤꯟꯗꯣ ꯊꯨꯒꯥꯏꯌꯨꯔꯣ? ꯍꯥ? ꯉꯥꯡꯕ ꯌꯥꯝꯅ ꯍꯩꯕ ꯅꯔꯩꯗꯣ ꯀꯛꯊꯠꯂꯨꯔꯣ? ꯅꯁꯥꯒꯤ ꯀ꯭ꯂꯤꯅꯤꯛꯇ ꯂꯥꯛꯄ ꯄꯦꯁꯦꯟꯕꯨ ꯑꯗꯨꯛ ꯇꯥꯊꯤ ꯇꯥꯑꯣꯏꯅ ꯉꯥꯡꯕ? ꯍꯦ, ꯋꯥ ꯌꯥꯝ ꯉꯥꯡꯒꯅꯨ꯫ ꯋꯥ ꯌꯥꯝ ꯉꯥꯡꯂꯗꯤ ꯅꯪꯒꯤ ꯑꯐꯕ ꯑꯣꯏꯔꯣꯏ꯫ ꯆꯥ ꯅꯨꯄꯤ ꯅꯪꯅ ꯀꯔꯤ ꯈꯪꯒꯦ? ꯑꯩꯒꯤ ꯀ꯭ꯂꯤꯅꯤꯛꯀꯤ ꯃꯔꯝꯗ ꯅꯪꯅ ꯀꯔꯤ ꯈꯪꯒꯦ? ꯍꯥ? ꯀ꯭ꯂꯤꯅꯤꯛꯁꯤꯗ ꯂꯥꯛꯄ ꯄꯦꯁꯦꯟ ꯈꯨꯗꯤꯡꯃꯛ ꯁꯛꯁꯦꯁ ꯑꯣꯏꯔꯒ ꯍꯟꯈꯤꯕ ꯉꯥꯛꯇꯅꯤ꯫ ꯄꯦꯁꯦꯟ ꯈꯨꯗꯤꯡꯃꯛ ꯀ꯭ꯂꯤꯅꯤꯛꯁꯤꯗꯅꯦ welcome ꯇꯧꯏ꯫ ꯑꯗꯨꯕꯨ ꯅꯪꯗꯤ, ꯅꯪꯒꯨꯝꯕꯒꯤꯗꯤ ꯀ꯭ꯂꯤꯅꯤꯛꯁꯤꯗꯒꯤ ꯐꯖꯕ ꯋꯥꯍꯩ ꯑꯃꯠꯇ ꯐꯪꯕ ꯉꯝꯃꯣꯏ꯫" ꯅꯨꯄꯤꯗꯨꯁꯨ ꯁꯥꯎꯅ ꯑꯗꯨꯃꯛ ꯍꯪꯂꯛꯏ꯫ "ꯃꯔꯝꯗꯤ ꯅꯪ ꯁꯥꯅꯤ꯫ ꯁꯥ ꯃꯔꯛꯇꯒꯤꯁꯨ ꯍꯦꯟꯅ ꯁꯥꯊꯤꯕ ꯁꯥ꯫ ꯅꯪ ꯑꯣꯛꯇꯕꯤꯅꯤ꯫ ꯅꯪ ꯂꯝꯆꯠ ꯅꯥꯏꯗꯕꯤꯅꯤ꯫ ꯅꯪꯗꯤ ꯅꯨꯄꯥ ꯃꯌꯥꯝꯒꯤ ꯁꯥꯟꯅꯄꯣꯠꯅꯤ꯫ ꯅꯨꯄꯥ ꯂꯂꯣꯟꯕꯤꯅꯤ ꯅꯪꯗꯤ꯫ ꯃꯁꯤꯗ ꯀꯔꯤ ꯑꯔꯥꯟꯕ ꯌꯥꯎꯒꯦ?" "ꯗꯥꯛꯇꯔꯅ ꯑꯩꯕꯨ ꯏꯖꯠ ꯂꯩꯈꯥ ꯇꯥꯍꯟꯕꯤꯔꯦ꯫ ꯑꯩ ꯗꯥꯛꯇꯔꯕꯨ ꯂꯦꯝꯅ ꯈꯛ ꯊꯥꯔꯣꯏ꯫ ꯑꯩꯁꯨ ꯀꯔꯤ ꯇꯧꯕ ꯉꯝꯕꯒꯦ ꯍꯥꯏꯕꯗꯣ ꯌꯦꯡꯕꯤꯌꯨ, ꯗꯥꯛꯇꯔ꯫" ꯋꯥꯗꯨ ꯇꯥꯕꯗ ꯁꯣꯅꯥꯂꯤ ꯆꯥꯎꯔꯥꯡꯅꯅ ꯐꯨꯛ ꯂꯥꯎꯅ ꯍꯧꯒꯠꯂꯤ, ꯑꯗꯨꯒ ꯅꯨꯄꯤꯗꯨꯒꯤ ꯃꯃꯥꯏꯗꯨꯗ ꯈꯨꯄꯥꯛꯅ ꯊꯥꯖꯤꯜꯂꯤ꯫ ꯅꯨꯄꯤꯗꯨ ꯅꯥꯃꯟꯈꯤꯗꯨꯅ ꯉꯥꯏꯍꯥꯛꯇꯤ ꯇꯔꯪ ꯆꯠꯂꯤ, ꯑꯗꯨꯕꯨ ꯎꯄꯥꯏ ꯂꯩꯇ꯭ꯔꯦ, ꯇꯨꯃꯤꯟꯅ ꯂꯩꯈ꯭ꯔꯦ꯫ ꯁꯣꯅꯥꯂꯤꯅ ꯃꯌꯥ ꯀ꯭ꯔꯛ ꯀ꯭ꯔꯛ ꯆꯤꯛꯂꯒ, "ꯑꯩꯅ ꯅꯪꯒꯤ ꯏꯖꯠ ꯂꯩꯈꯥ ꯇꯥꯍꯜꯂꯦꯕ, ꯍꯥ? ꯈꯨꯝꯃꯨꯅꯦ, ꯅꯆꯤꯟꯗꯣ ꯈꯨꯝꯃꯣ꯫ ꯀꯔꯤꯒꯤ ꯇꯨꯃꯤꯟ ꯂꯩꯔꯤꯅꯣ? ꯅꯊꯧꯅꯥ ꯌꯥꯝ ꯂꯩꯗꯥꯏꯅꯦ? ꯅꯪꯕꯨ ꯏꯖꯠ ꯂꯩꯔꯤꯕ꯭ꯔꯣ? ꯅꯪꯒꯤ ꯅꯁꯥꯗꯨꯕꯨ ꯏꯖꯠ ꯌꯥꯎꯔꯤꯕ꯭ꯔꯣ? ꯅꯪꯒꯤ ꯏꯖꯠ ꯀꯗꯥꯏꯗ ꯌꯥꯎꯒꯦ? ꯅꯪꯒꯤ ꯀꯔꯝꯕ ꯏꯖꯠ? ꯑꯣꯛꯇꯕꯤꯕꯨ ꯏꯖꯠ ꯂꯩꯅꯕ꯭ꯔꯥꯅꯦ? ꯅꯪꯒꯨꯝꯕꯤ ꯅꯨꯄꯤ ꯀꯌꯥꯅ ꯈꯨꯟꯅꯥꯏꯁꯤꯒꯤ ꯅꯨꯄꯤ ꯀꯌꯥꯕꯨ ꯂꯩꯈꯥ ꯇꯥꯍꯟꯕꯤꯔꯦ꯫ ꯆꯝꯖꯔꯕꯤ ꯅꯨꯄꯤꯁꯤꯡꯕꯨ ꯂꯨꯈꯥ ꯈꯣꯝꯗ ꯇꯠꯇꯅ ꯆꯤꯡꯊꯕꯤꯔꯤ꯫ ꯍꯥꯏꯌꯨ, ꯅꯪꯅ ꯄꯥꯝꯃꯤꯁꯤ ꯀꯔꯤꯅꯣ? ꯅꯪ ꯑꯩꯉꯣꯟꯗ ꯀꯔꯤ ꯇꯧꯒꯦ ꯍꯥꯏꯕꯅꯣ? ꯅꯪꯒꯤ ꯑꯄꯥꯝꯕ ꯇꯧꯔꯛꯎ꯫ ꯅꯪꯅ ꯇꯧꯅꯤꯡꯕ ꯇꯧꯔꯛꯎ꯫ ꯅꯪꯅ ꯇꯧꯅꯤꯡꯕ ꯇꯧꯔꯛꯄꯗꯅꯦ ꯍꯟꯗꯨꯅ ꯆꯦꯟꯒꯗꯕ ꯁꯣꯅꯥꯂꯤꯗꯤ ꯅꯠꯇꯦ꯫ ꯅꯪ ꯅꯨꯄꯤ ꯅꯠꯇ꯭ꯔꯣ? ꯅꯨꯄꯤ ꯅꯪꯗꯤ ꯅꯨꯄꯤ ꯑꯣꯏꯅ ꯂꯩꯌꯨꯗꯅ꯫ ꯑꯐꯕ ꯌꯨꯝꯕꯥꯜ ꯄꯨꯟꯁꯤ ꯁꯦꯝꯗꯨꯅ, ꯑꯐꯕ ꯅꯆꯥ ꯄꯨꯊꯣꯛꯇꯨꯅ, ꯑꯐꯕ ꯃꯃꯥ ꯑꯃ ꯑꯣꯏꯌꯨ꯫ ꯅꯨꯄꯤ ꯅꯪꯅ ꯅꯨꯄꯤ ꯈꯨꯟꯅꯥꯏꯕꯨ ꯀꯔꯤꯒꯤ ꯁꯤꯡꯅꯔꯤ? ꯃꯍꯥꯚꯥꯔꯠꯀꯤ ꯂꯥꯟꯖꯥꯎ ꯀꯅꯥꯅ ꯊꯣꯛꯍꯟꯈꯤ? ꯂꯪꯀꯥ ꯀꯅꯥꯒꯤ ꯃꯈꯨꯠꯇ ꯇꯨꯝꯈꯤ? ꯅꯨꯄꯤꯅꯅꯤ꯫ ꯅꯨꯄꯤꯅ ꯊꯣꯛꯍꯟꯈꯤꯕ ꯉꯥꯛꯇꯅꯤ꯫ ꯑꯗꯨꯕꯨ ꯑꯗꯨꯒꯨꯝꯕ ꯅꯨꯄꯤꯁꯤꯡꯗꯨꯗꯤ ꯅꯪꯒꯨꯝ ꯑꯣꯛꯇꯕꯤ ꯑꯃꯠꯇ ꯅꯠꯇꯦ꯫ ꯃꯈꯣꯏꯗꯤ ꯃꯇꯤꯛ ꯃꯒꯨꯟ ꯆꯥꯎꯕꯤꯅꯤ꯫ ꯃꯈꯣꯏꯒꯤ ꯃꯇꯤꯛ ꯃꯒꯨꯟꯗꯤ ꯃꯥꯂꯦꯝꯗ ꯃꯨꯠꯄ ꯅꯥꯏꯗꯅ ꯂꯩꯍꯧꯔꯤꯕꯅꯤ꯫ ꯑꯗꯨꯒ ꯅꯪꯒꯨꯝꯕꯅ ꯑꯣꯛꯇꯕꯒꯤ ꯅꯒꯨꯟꯗꯤ ꯃꯤꯌꯥꯝꯅ ꯇꯨꯀꯠꯆꯕ, ꯍꯪꯒꯣꯏꯕ, ꯇꯤꯟꯁꯤꯠꯅꯕ꯫ ꯅꯈꯣꯏꯕꯨ ꯎꯔꯒ ꯃꯗꯨꯅꯤ ꯅꯪꯒꯤ ꯅꯒꯨꯟ, ꯅꯪꯒꯤ ꯏꯖꯠ, ꯑꯣꯛꯇꯕꯤꯒꯤ ꯏꯖꯠ꯫ ꯑꯗꯨꯒ ꯅꯪ ꯃꯁꯤꯃꯁꯨ ꯇꯥꯎ꯫ ꯏꯪꯅ ꯆꯤꯛꯅ ꯁꯥꯟꯇꯤꯗ ꯂꯩꯖꯔꯝꯕ, ꯅꯨꯡꯁꯤ ꯆꯥꯟꯅꯅ ꯂꯩꯖꯔꯝꯕ ꯃꯔꯤ ꯃꯃꯧ, ꯃꯁꯨ ꯃꯕꯦꯟ, ꯃꯃꯥ ꯃꯆꯥ, ꯑꯗꯨꯒꯨꯝꯕ ꯁꯦꯡꯂꯕ ꯂꯥꯏꯁꯪꯒꯨꯝꯂꯕ ꯆꯤꯐ ꯑꯦꯛꯖꯤꯀ꯭ꯌꯨꯇꯤꯚ ꯏꯟꯖꯤꯅꯤꯌꯔ ꯏꯕꯣꯆꯧꯕꯒꯤ ꯁꯅꯥꯒꯤ ꯁꯪꯒꯥꯏꯗꯣ ꯀꯅꯥꯅ ꯇꯨꯝꯍꯟꯈꯤ? ꯁꯅꯥ ꯁꯪꯒꯥꯏꯗꯨꯒꯤ ꯃꯅꯨꯡꯗ ꯑꯃꯛꯄ ꯃꯆꯦꯠ ꯑꯃꯠꯇ ꯂꯩꯇꯅ ꯍꯤꯡꯖꯔꯝꯕ ꯁꯦꯡꯂꯕ ꯊꯋꯥꯏꯁꯤꯡꯗꯣ ꯀꯅꯥꯒꯤ ꯈꯨꯖꯤꯟ ꯊꯧꯔꯥꯡꯅ ꯃꯈꯣꯏꯒꯤ ꯄꯨꯟꯁꯤ ꯂꯣꯏꯁꯤꯟꯕꯤꯈꯤ? ꯈꯨꯝꯃꯣ, ꯅꯪ ꯈꯨꯝꯃꯣ! ꯀꯔꯤꯒꯤ ꯈꯨꯝꯗ꯭ꯔꯤꯅꯣ? ꯀꯔꯤꯒꯤ ꯇꯨꯃꯤꯟꯅ ꯂꯩꯔꯤꯕꯅꯣ? ꯄꯥꯞ ꯆꯦꯜꯂꯕꯤ ꯅꯆꯤꯟꯗꯨꯅ ꯑꯩꯅꯅꯤ, ꯑꯩꯅ ꯊꯣꯛꯍꯟꯕꯅꯤ ꯍꯥꯏꯅ ꯈꯨꯝꯃꯣ꯫ ꯑꯣꯛꯇꯕꯤ ꯁꯔꯝ ꯆꯠꯄꯤ, ꯅꯪꯕꯨ ꯅꯨꯄꯤꯔꯣ? ꯅꯪꯗꯤ ꯅꯨꯄꯤ ꯅꯠꯇꯦ, ꯅꯪꯗꯤ ꯁꯥꯅꯤ ꯁꯥ꯫ ꯁꯥ ꯅꯪꯗꯤ ꯃꯤꯔꯛꯇ ꯍꯤꯡꯒꯅꯨ꯫ ꯅꯈꯣꯏ ꯅꯈꯣꯏꯅ ꯃꯤꯔꯛꯇ ꯍꯤꯡꯗꯨꯅ ꯂꯩꯔꯕꯗꯤ ꯃꯥꯂꯦꯝꯁꯦ ꯅꯣꯡꯃꯗꯤ ꯁꯣꯏꯗꯅ ꯃꯨꯠꯈ꯭ꯔꯅꯤ꯫ ꯏꯟꯖꯤꯅꯤꯌꯔ ꯏꯕꯣꯆꯧꯕꯒꯤ ꯐꯦꯃꯤꯂꯤꯒꯨꯝꯕ ꯐꯦꯃꯤꯂꯤ ꯀꯌꯥ ꯀꯌꯥꯅꯤ ꯅꯪꯒꯤ ꯈꯨꯠꯇ ꯇꯨꯝꯈꯤꯕ꯫ ꯁꯥ ꯅꯈꯣꯏꯒꯤ ꯂꯩꯐꯝꯗꯤꯅꯦ ꯖꯪꯒꯜꯗ, ꯎꯔꯛ ꯋꯥꯔꯛꯇꯅꯦ, ꯃꯣꯡꯁꯣꯡꯗ, ꯈꯪꯉꯦꯗꯅ? ꯏꯀꯥꯏ ꯈꯪꯗꯕꯤ꯫ ꯉꯁꯥꯏꯗꯒꯤ ꯅꯣꯟꯊꯗꯨꯅ ꯂꯩꯔꯤꯕ ꯅꯨꯄꯤꯗꯣ ꯈꯥꯡꯕ ꯉꯝꯂꯛꯇ꯭ꯔꯦ꯫ ꯃꯃꯥꯏꯗꯨ ꯇꯞꯅ ꯅꯣꯡꯈꯠꯂꯛꯇꯨꯅ ꯃꯈꯨꯠ ꯑꯅꯤꯗꯨ ꯂꯣꯟꯅꯗꯨꯅ ꯍꯥꯏꯔꯛꯏ, "ꯗꯣꯛꯇꯔ, ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫" "ꯂꯥꯟꯕ? ꯎꯠ ꯑꯣꯟꯈ꯭ꯔꯕ ꯇꯥꯏꯆꯧꯒꯤ ꯐꯦꯃꯤꯂꯤ, ꯅꯪꯒꯤ ꯂꯥꯜꯂꯦ ꯍꯥꯏꯕ ꯋꯥꯍꯩꯗꯨꯅ ꯑꯃꯨꯛ ꯍꯟꯖꯤꯟꯅꯕ ꯌꯥꯈꯤꯗ꯭ꯔꯣ? ꯂꯥꯟꯈ꯭ꯔꯦ ꯁꯣꯠꯈ꯭ꯔꯦ ꯍꯥꯏꯕ ꯋꯥꯍꯩꯁꯤꯅ ꯄꯨꯝꯅꯃꯛ ꯇꯥꯏꯁꯤꯟꯅꯕ ꯌꯥꯔꯗ꯭ꯔꯥ? ꯅꯪꯒꯤ ꯅꯈꯨꯠꯃꯛꯅ ꯃꯆꯦꯠ ꯃꯆꯦꯠ ꯁꯦꯠꯇꯨꯅ ꯂꯪꯁꯦꯠꯈ꯭ꯔꯕ ꯇꯥꯏꯆꯧꯒꯤ ꯏꯃꯨꯡ ꯍꯧꯖꯤꯛ ꯀꯔꯤ ꯑꯣꯏꯔꯤ? ꯆꯥꯎꯔꯕ ꯌꯨꯝꯗꯨꯗ ꯇꯥꯏꯆꯧ ꯃꯇꯣꯝꯇ ꯀꯔꯝꯕ ꯄꯨꯟꯁꯤ ꯃꯍꯤꯡꯗ ꯍꯤꯡꯂꯤ ꯅꯪ ꯈꯪꯕ꯭ꯔꯥ? ꯅꯪ ꯅꯨꯡꯉꯥꯏꯕ꯭ꯔꯣ? ꯅꯪ ꯅꯣꯛꯑꯣ, ꯅꯪꯗꯤ ꯍꯔꯥꯎꯑꯣ꯫ ꯇꯥꯏꯆꯧꯒꯤ ꯊꯋꯥꯏꯗꯒꯤꯁꯨ ꯍꯦꯟꯅ ꯅꯨꯡꯁꯤꯅ ꯊꯝꯖꯕꯤ ꯃꯥꯒꯤ ꯊꯃꯣꯏꯒꯤ ꯃꯕꯦꯝꯃ ꯃꯂꯩꯌꯥ꯫ ꯇꯥꯏꯆꯧ ꯃꯈꯣꯏ ꯑꯅꯤ ꯀꯌꯥꯝ ꯅꯨꯡꯁꯤꯅꯖꯕ, ꯃꯤꯀꯨꯞ ꯑꯃꯠꯇ ꯊꯥꯗꯣꯛꯅꯈꯤꯗꯕꯅꯤ꯫ ꯑꯗꯨꯕꯨ ꯑꯗꯨꯛ ꯅꯨꯡꯁꯤꯅꯖꯕ ꯊꯃꯣꯏ ꯑꯅꯤꯒꯤ ꯃꯔꯤꯗꯣ ꯀꯅꯥꯅ ꯊꯥꯗꯠꯄꯤꯒꯦ? ꯅꯪꯅ, ꯅꯪꯒꯤ ꯅꯈꯨꯠꯃꯛꯅ꯫" ꯑꯁꯨꯝꯅ ꯗꯥꯛꯇꯔ ꯁꯣꯅꯥꯂꯤ ꯐꯝꯂꯝꯕꯗꯒꯤ ꯐꯨꯛ ꯍꯧꯒꯠꯂꯛꯏ꯫ ꯑꯗꯨꯒ ꯌꯥꯝꯅ ꯁꯥꯎꯅ ꯅꯨꯄꯤꯗꯨꯒꯤ ꯃꯅꯥꯛꯇ ꯆꯪꯁꯤꯜꯂꯛꯏ꯫ ꯃꯗꯨ ꯎꯕꯗ ꯅꯨꯄꯤꯗꯨ ꯀꯤꯕꯅ ꯃꯁꯥꯗꯣ ꯊꯛ ꯊꯛ ꯅꯤꯛꯏ꯫ ꯆꯦꯡ ꯈꯩꯕꯒꯨꯝ ꯅꯤꯛꯂꯤ꯫ ꯑꯗꯨꯕꯨ ꯈꯪꯍꯧꯗꯦ, ꯇꯨꯡꯗꯒꯤ ꯃꯁꯝꯗꯣ ꯁꯨꯄꯥꯏ ꯄꯥꯏꯔꯒ ꯈꯪꯆꯤꯡ ꯆꯤꯡꯈꯠꯂꯤ꯫ ꯑꯗꯨꯒ ꯂꯥꯏꯁꯦꯟꯁ ꯒꯟꯗꯣ ꯐꯠ ꯁꯠꯇꯣꯛꯇꯨꯅ ꯃꯀꯣꯛꯇ ꯅꯝꯈ꯭ꯔꯦ꯫ "ꯃꯂꯩꯌꯥ ꯀꯅꯥꯅ ꯍꯥꯠꯂꯤ? ꯍꯥꯏꯌꯨ! ꯃꯂꯩꯌꯥ ꯀꯅꯥꯅ ꯍꯥꯠꯀꯦ? ꯅꯆꯤꯟꯗꯣ ꯈꯨꯝꯃꯣ! ꯏꯃꯥ ꯁꯅꯥꯍꯜ ꯀꯅꯥꯅ ꯍꯥꯠꯂꯤ? ꯁꯅꯥꯊꯣꯏꯗꯤ? ꯁꯅꯥꯊꯣꯏꯗꯤ? ꯏꯆꯥ ꯁꯅꯥꯊꯣꯏꯅ ꯀꯅꯥꯅ ꯍꯥꯠꯂꯤ? ꯏꯆꯥ ꯊꯣꯏꯕꯤꯒꯤ ꯀꯔꯤ ꯍꯥꯠꯂꯤꯅꯣ? ꯈꯨꯝꯃꯣ, ꯅꯆꯤꯟꯗꯣ ꯈꯨꯝꯃꯣ! ꯅꯪꯒꯤ ꯑꯅꯤꯡꯕ ꯑꯄꯥꯝꯕ ꯐꯪꯅꯕꯒꯤꯗꯃꯛꯇ ꯄꯨꯟꯁꯤ ꯄꯤꯈꯝꯅ ꯈꯟꯈ꯭ꯔꯕꯤ, ꯂꯥꯟꯖꯗ꯭ꯔꯕꯤ ꯊꯋꯥꯏ ꯑꯍꯨꯝꯗꯣ ꯑꯃꯨꯛ ꯍꯟꯅ ꯍꯜꯂꯛꯄ ꯌꯥꯈꯤꯗ꯭ꯔꯣ?" ꯁꯣꯅꯥꯂꯤꯗꯨ ꯅꯨꯄꯤꯗꯨꯗ ꯌꯦꯡꯂꯒ ꯑꯃꯨꯛꯁꯨ ꯁꯥꯎꯅ ꯍꯥꯏꯔꯛꯂꯝꯃꯤ, "ꯅꯪ ꯃꯤ ꯅꯠꯇꯦ, ꯅꯪꯗꯤ ꯃꯤ ꯅꯠꯇꯦ, ꯅꯪꯗꯤ ꯁꯥꯅꯤ ꯁꯥ꯫" ꯑꯁꯤ ꯍꯥꯏꯔꯒ ꯅꯨꯄꯤꯗꯣ ꯑꯃꯨꯛ ꯂꯥꯛꯇꯅ ꯏꯟꯊꯣꯛꯈꯤ꯫ ꯅꯨꯄꯤꯗꯣ ꯐ꯭ꯂꯣꯔꯗꯨꯗ ꯃꯃꯥꯏꯗꯨ ꯎꯞꯁꯤꯜꯂꯒ ꯇꯥꯏ꯫ ꯑꯗꯨꯕꯨ ꯗꯣꯛꯇꯔ ꯁꯣꯅꯥꯂꯤ ꯍꯟꯗꯦ꯫ ꯃꯥ ꯉꯁꯤꯗꯤ ꯂꯥꯏ ꯑꯃ ꯌꯥꯎꯈ꯭ꯔꯦ꯫ ꯉꯁꯤꯒꯤ ꯃꯤꯀꯨꯞꯁꯦ ꯀꯨꯏꯔꯕꯅꯤ ꯃꯥꯅ ꯉꯥꯏꯔꯛꯄ꯫ ꯑꯃꯨꯛꯇꯪ ꯊꯦꯡꯅꯍꯟꯕꯤꯌꯨ ꯍꯥꯏꯅ ꯉꯥꯏꯔꯛꯄꯅꯤ꯫ ꯑꯗꯨꯕꯨ ꯇꯥꯟꯖꯥꯗꯣ ꯐꯪꯂꯕꯗ ꯀꯔꯤꯒꯤ ꯂꯦꯝꯅ ꯊꯥꯔꯨꯅꯤ? ꯅꯨꯄꯤꯗꯨꯒꯤ ꯃꯅꯥꯛ ꯇꯝꯅ ꯑꯃꯨꯛ ꯆꯪꯁꯤꯟꯈ꯭ꯔꯦ꯫ ꯐ꯭ꯂꯣꯔꯗ ꯇꯥꯗꯨꯅ ꯂꯩꯔꯤꯕ ꯅꯨꯄꯤꯗꯨꯗ ꯌꯦꯡꯂꯒ ꯍꯥꯏꯔꯛꯏ꯫ ꯃꯈꯨꯠ ꯌꯦꯠꯇꯨꯅ ꯅꯣꯡꯃꯩꯗꯨꯁꯨ ꯄꯥꯏꯔꯤ꯫ "ꯍꯧꯒꯠꯂꯣ, ꯌꯥꯝ ꯊꯨꯅ ꯍꯧꯒꯠꯂꯣ, ꯍꯧꯒꯠꯂꯣ ꯍꯥꯏꯕꯅꯤꯅꯦ!" ꯅꯨꯄꯤꯗꯨ ꯌꯥꯝ ꯀꯤꯅ ꯇꯞꯅ ꯍꯧꯒꯠꯂꯦ, ꯑꯗꯨꯒ ꯀꯞꯅ ꯀꯞꯅ ꯍꯥꯏꯔꯛꯏ, ꯃꯈꯨꯠ ꯑꯅꯤꯒꯗꯣ ꯂꯣꯟꯅꯖꯗꯨꯅ, "ꯑꯩꯅꯅꯤ, ꯑꯩꯅ ꯍꯥꯠꯄꯅꯤ꯫ ꯃꯈꯣꯏ ꯂꯣꯏꯅꯃꯛ ꯑꯩꯅ ꯍꯥꯠꯄꯅꯤ꯫ ꯑꯩꯒꯤ ꯈꯨꯖꯤꯟ ꯊꯧꯔꯥ ꯉꯥꯛꯇꯅꯤ꯫ ꯑꯩꯕꯨ ꯁꯥꯠꯇꯣꯛꯄꯤꯔꯣ꯫ ꯅꯈꯨꯠ ꯄꯦꯟꯅ ꯅꯣꯡꯃꯩꯗꯨꯅ ꯀꯥꯞꯂꯒ ꯍꯥꯠꯂꯣ ꯑꯩꯕꯨ꯫ ꯑꯩꯁꯨ ꯍꯤꯡꯅꯤꯡꯗ꯭ꯔꯦ꯫ ꯑꯩ ꯍꯤꯡꯗꯨꯅ ꯂꯩꯕ ꯄꯥꯝꯗ꯭ꯔꯦ꯫ ꯑꯩꯕꯨ ꯍꯥꯠꯇꯣꯛꯄꯤꯔꯣ꯫" ꯅꯨꯄꯤꯗꯨꯒꯤ ꯋꯥꯗꯨ ꯇꯥꯕꯗ ꯗꯣꯛꯇꯔ ꯁꯣꯅꯥꯂꯤ ꯑꯃꯨꯛꯀ ꯍꯦꯟꯅ ꯁꯥꯎꯈ꯭ꯔꯦ꯫ ꯃꯈꯨꯠ ꯑꯅꯤ ꯆꯪꯗꯨꯅ ꯅꯨꯄꯤꯗꯣ ꯇꯞ ꯇꯥꯕ ꯃꯈꯩ ꯐꯨꯗꯠꯂꯤ꯫ ꯅꯨꯄꯤꯗꯣ ꯃꯁꯝ ꯃꯅꯥ ꯏꯐꯥ ꯐꯥꯔꯦ, ꯃꯐꯤ ꯃꯔꯣꯜ ꯃꯊꯣꯡ ꯈꯪꯗ꯭ꯔꯦ꯫ ꯃꯁꯥꯗꯣ ꯏꯍꯤꯡ ꯅꯥꯍꯤꯡ ꯁꯥꯔꯦ, ꯌꯦꯡꯉꯩꯗ꯭ꯔꯦ ꯅꯨꯄꯤꯗꯣ꯫ ꯗꯣꯛꯇꯔ ꯁꯣꯅꯥꯂꯤꯅ ꯑꯃꯨꯛꯁꯨ ꯃꯈ꯭ꯌꯥꯠ ꯆꯤꯛꯂꯒ, "ꯀꯔꯤ? ꯅꯪꯕꯨ ꯍꯥꯠꯂꯣ ꯍꯥꯏꯕ? ꯍꯥ? ꯅꯪꯕꯨ ꯍꯥꯠꯂꯣ ꯍꯥꯏꯕ? ꯑꯩꯗꯤ ꯅꯪꯕꯨ ꯀꯔꯤꯒꯤ ꯍꯥꯠꯇꯧꯔꯤꯕ? ꯑꯩ ꯀꯅꯥꯅꯣ ꯈꯪꯕ꯭ꯔꯣ? ꯑꯩ ꯗꯣꯛꯇꯔ ꯁꯣꯅꯥꯂꯤ, ꯂꯥꯏꯅꯥ ꯀꯌꯥꯕꯨ ꯗꯥꯏꯒꯅꯣꯁ ꯇꯧꯕ ꯉꯝꯕ ꯗꯣꯛꯇꯔ, ꯉꯥꯎꯁꯟꯅꯔꯕ ꯄꯦꯁꯦꯟ ꯀꯌꯥꯕꯨ ꯅꯣꯔꯃꯦꯜ ꯂꯥꯏꯐꯇ ꯄꯨꯔꯛꯄ ꯉꯝꯕꯤ ꯁꯥꯏꯀꯦꯇ꯭ꯔꯤꯁ, ꯃꯦꯗꯤꯁꯤꯟ ꯗꯣꯛꯇꯔ ꯁꯣꯅꯥꯂꯤꯅꯤ꯫ ꯅꯪꯒꯨꯝꯕꯅ ꯑꯩꯕꯨ ꯃꯁꯛ ꯈꯪꯂꯣꯏ, ꯈꯪꯕꯒꯤ ꯅꯇꯤꯛꯁꯨ ꯂꯩꯇꯦ꯫ ꯑꯗꯨꯒ ꯃꯤꯍꯥꯠꯄꯤ ꯅꯪ, ꯃꯁꯤꯃꯁꯨ ꯈꯪꯉꯨ, ꯑꯩꯗꯤ ꯃꯤꯍꯥꯠꯄꯤ ꯅꯠꯇꯦ, ꯅꯪꯒꯨꯝꯕ ꯃꯤꯍꯥꯠꯄꯤ ꯅꯠꯇꯦ꯫ ꯃꯤꯗꯤ ꯅꯪꯅ ꯍꯥꯠꯀꯗꯕꯅꯤ, ꯃꯤꯍꯥꯠꯄꯤ ꯅꯪꯅ ꯍꯥꯠꯀꯗꯕ꯫ ꯍꯥꯠꯀꯅꯤ, ꯅꯪꯕꯨ ꯁꯣꯏꯗꯅ ꯍꯥꯠꯀꯅꯤ꯫ ꯆꯤꯐ ꯏꯟꯖꯤꯅꯤꯌꯔ ꯏꯕꯣꯆꯧꯕꯅ ꯅꯪꯕꯨ ꯁꯣꯏꯗꯅ ꯍꯥꯠꯀꯅꯤ, ꯃꯈꯨꯠ ꯄꯦꯟꯅ ꯍꯥꯠꯀꯅꯤ꯫ ꯃꯂꯌꯥꯒꯤ ꯂꯃꯟꯁꯨ ꯈꯨꯝꯂꯛꯈꯤꯅꯤ꯫ ꯏꯆꯥ ꯊꯣꯏꯕꯤꯒꯤ ꯃꯪꯁꯠ ꯇꯥꯜꯂꯛꯈꯤꯅꯤ꯫ ꯏꯃꯥ ꯁꯅꯥꯍꯜꯒꯤ ꯊꯋꯥꯏꯒ ꯁꯤꯟꯅꯔꯛꯈꯤꯅꯤ꯫ ꯆꯦꯛꯁꯤꯜꯂꯨ꯫ ꯉꯥꯏꯌꯨ ꯃꯇꯝꯗꯣ꯫ ꯆꯥꯅꯤꯡ ꯆꯥꯅꯤꯡꯕ ꯆꯥꯗꯨꯅ ꯃꯤꯀꯨꯞꯇꯨ ꯂꯥꯛꯄ ꯉꯥꯏꯌꯨ꯫ ꯁꯣꯅꯥꯂꯤ ꯅꯨꯄꯤꯗꯨꯒꯤ ꯃꯆꯥꯗꯨꯗ ꯌꯦꯡꯂꯒ ꯑꯃꯨꯛ ꯍꯥꯏꯔꯛꯏ꯫ ꯇꯧꯅꯔꯤꯕ ꯏꯔꯥꯡꯗꯨꯗꯤ ꯑꯉꯥꯡꯗꯨꯗꯤ ꯀꯩꯁꯨ ꯈꯪꯖꯕ ꯅꯠꯇꯦ꯫ ꯇꯔꯪ ꯑꯃꯗꯗꯤ ꯃꯥꯅ ꯂꯩꯔꯤꯗꯣ꯫ ꯁꯥꯏꯀꯦꯇ꯭ꯔꯤꯁ ꯄꯦꯁꯦꯟꯅꯤ ꯑꯉꯥꯡꯗꯨꯁꯨ꯫ ꯌꯦꯡꯉꯨ, ꯑꯉꯥꯡꯁꯤ ꯅꯨꯡꯁꯤꯗ꯭ꯔꯥ? ꯑꯉꯥꯡꯁꯤꯒꯤ ꯃꯔꯥꯜ ꯀꯔꯤꯅꯣ? ꯅꯪꯅ ꯇꯧꯈꯤꯕ ꯄꯥꯞ ꯃꯌꯥꯝꯗꯨꯅ ꯄꯨꯂꯞ ꯄꯨꯟꯁꯤꯜꯂꯒ ꯂꯥꯟꯖꯗ꯭ꯔꯕ ꯊꯋꯥꯏꯁꯤꯡꯗꯨꯗ ꯂꯪꯖꯔꯨꯕꯒꯤ ꯅꯔꯥꯜꯅ ꯉꯁꯤꯗꯤ ꯅꯆꯥꯁꯤꯗ ꯑꯣꯠꯂꯔꯦ꯫ ꯆꯩꯊꯦꯡꯁꯨ ꯄꯤꯔꯔꯦ, ꯆꯩꯅꯥꯁꯨ ꯍꯥꯞꯂꯔꯦ꯫ ꯂꯥꯏꯖꯧ, ꯏꯆꯥ ꯊꯣꯏꯕꯤ ꯀꯥꯏꯅꯕꯒꯤ ꯃꯩꯅ ꯉꯥꯎꯔꯤ꯫ ꯄꯁꯥ ꯄꯨꯝꯕ ꯃꯩꯔꯤ ꯊꯣꯛꯇꯅ ꯆꯥꯛꯂꯤ꯫ ꯅꯪꯁꯨ ꯈꯪꯉꯨ, ꯅꯆꯥꯁꯤꯒꯤ ꯃꯩꯆꯥꯛ꯫ ꯅꯨꯡꯉꯥꯏꯕ꯭ꯔꯥ? ꯅꯆꯥꯁꯤ ꯌꯦꯡꯕ ꯅꯨꯡꯉꯥꯏꯕ꯭ꯔꯥ? ꯅꯪꯒꯤ ꯅꯆꯥꯒꯤ ꯃꯇꯧꯁꯤ ꯎꯔꯒ ꯊꯃꯣꯏꯗ ꯀꯔꯤ ꯐꯥꯎꯏ? ꯅꯨꯡꯉꯥꯏꯇꯕ ꯐꯥꯎꯕ꯭ꯔꯥ? ꯅꯆꯥꯒꯤ ꯅꯇꯧꯁꯦ ꯈꯪꯉꯨ ꯅꯪꯁꯨ, ꯈꯪꯕ ꯇꯝꯃꯨ꯫ ꯃꯗꯨꯗꯗ ꯈꯪꯂꯛꯀꯅꯤ ꯑꯩꯒꯤ ꯂꯥꯏꯆꯧꯅ ꯆꯥꯛꯂꯤꯕ, ꯈꯥꯡꯂꯤꯕ ꯑꯋꯥꯕ ꯀꯌꯥꯗꯣ ꯅꯪꯁꯨ ꯃꯗꯨꯗ ꯈꯪꯂꯛꯀꯅꯤ꯫ ꯑꯗꯨꯕꯨ ꯉꯁꯤꯗꯤ ꯃꯍꯨ ꯄꯤꯕꯤ ꯂꯤꯟ ꯑꯃꯣꯝꯗꯣ ꯃꯥꯒꯤ ꯊꯃꯣꯏꯗꯣ ꯄꯨꯕ ꯉꯝꯂꯛꯇ꯭ꯔꯦ꯫ ꯃꯃꯤꯠꯇꯨꯅ ꯌꯥꯝꯅ ꯅꯤꯡꯉꯝꯗꯒꯤ ꯃꯑꯣꯡꯗ ꯇꯉꯛ ꯇꯉꯛ ꯌꯦꯡꯂꯒ ꯍꯥꯏꯔꯛꯏ, "ꯗꯣꯛꯇꯔ, ꯑꯩ ꯂꯥꯟꯈ꯭ꯔꯦ꯫ ꯂꯥꯜꯂꯦ ꯍꯥꯏꯕ ꯋꯥꯍꯩꯁꯤ ꯅꯠꯇꯅ ꯑꯩ ꯀꯔꯤꯁꯨ ꯍꯥꯏꯅꯤꯡꯉꯥꯏ ꯂꯩꯇ꯭ꯔꯦ꯫ ꯑꯩ ꯍꯥꯏꯐꯝ ꯇꯧꯐꯝ ꯈꯪꯗ꯭ꯔꯦ꯫ ꯑꯩꯕꯨ ꯉꯥꯛꯄꯤꯌꯨ ꯗꯣꯛꯇꯔ꯫ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇꯗꯤ ꯉꯥꯛꯄꯤꯌꯨ꯫" "ꯅꯪꯒꯤ ꯂꯥꯟꯈ꯭ꯔꯦ ꯍꯥꯏꯕ ꯋꯥꯍꯩꯗꯣ ꯑꯩꯉꯣꯟꯗ ꯍꯥꯏꯒꯗꯕ ꯅꯠꯇꯦ꯫ ꯏꯕꯣꯆꯧꯕꯗ, ꯆꯤꯐ ꯏꯟꯖꯤꯅꯤꯌꯥꯔ ꯏꯕꯣꯆꯧꯕꯒꯤ ꯃꯈꯣꯡ ꯀꯣꯟꯗꯨꯅ ꯍꯥꯏꯅꯔꯨꯒꯗꯕꯅꯤ꯫ ꯅꯪꯒꯤ ꯅꯔꯥꯜ ꯉꯥꯛꯄꯤꯕ ꯅꯠꯇ꯭ꯔꯒ ꯉꯥꯛꯄꯤꯗꯕ ꯍꯥꯏꯕꯗꯨꯗꯤ ꯇꯥꯏꯆꯧꯒꯤ ꯑꯄꯥꯝꯕꯅꯤ, ꯃꯗꯨ ꯑꯩ ꯈꯪꯗꯦ꯫" "ꯆꯠꯀꯅꯤ꯫ ꯑꯩ ꯁꯣꯏꯗꯅ ꯆꯠꯀꯅꯤ꯫ ꯏꯟꯖꯤꯅꯤꯌꯥꯔ ꯁꯥꯍꯦꯕꯀꯤ ꯃꯈꯣꯡ ꯀꯣꯟꯗꯨꯅ ꯍꯥꯏꯖꯔꯨꯒꯅꯤ꯫ ꯑꯩꯒꯤ ꯏꯔꯥꯜꯁꯦ ꯉꯥꯛꯄꯤꯌꯨ ꯍꯥꯏꯖꯒꯅꯤ, ꯗꯣꯛꯇꯔ꯫ ꯃꯥꯒꯤ ꯃꯈꯨꯠꯃꯛꯅ ꯑꯩꯕꯨ ꯍꯥꯠꯀꯦ ꯍꯥꯏꯔꯕꯁꯨ ꯍꯥꯠꯆꯈꯤꯁꯅꯨ꯫ ꯑꯩ ꯀꯩꯁꯨ ꯆꯤꯡꯅꯗ꯭ꯔꯦ꯫ ꯑꯩ ꯀꯩꯁꯨ ꯄꯥꯝꯗ꯭ꯔꯦ꯫" ꯁꯣꯅꯥꯂꯤꯅ ꯀꯔꯦꯝꯅꯕ ꯃꯤꯅꯣꯛ ꯑꯃꯒ ꯂꯣꯏꯅꯅ ꯑꯃꯨꯛ ꯍꯥꯏꯔꯛꯂꯝꯃꯤ, "ꯆꯠꯂꯨ, ꯆꯠꯂꯨ꯫ ꯁꯣꯏꯗꯅ ꯉꯥꯛꯄꯤꯔꯛꯀꯅꯤ꯫ ꯇꯥꯏꯆꯧꯅ ꯅꯪꯕꯨ ꯁꯣꯏꯗꯅ ꯉꯥꯛꯄꯤꯔꯛꯀꯅꯤ꯫ ꯃꯔꯝꯗꯤ ꯇꯥꯏꯆꯧꯒꯤ ꯄꯨꯟꯁꯤ ꯅꯪꯅ ꯃꯥꯡꯍꯟꯕꯅꯤ꯫ ꯅꯪꯅ ꯂꯩꯈꯥ ꯇꯥꯍꯟꯕꯅꯤ꯫ ꯇꯥꯏꯆꯧꯒꯤ ꯐꯦꯃꯤꯂꯤ ꯅꯪꯅ ꯑꯣꯠ ꯑꯣꯠꯍꯟꯈꯤꯕꯅꯤ꯫ ꯏꯃꯨꯡꯗꯨꯗ ꯍꯧꯈꯤꯕ ꯃꯩꯗꯣ ꯅꯪꯒꯤ ꯅꯈꯨꯠꯃꯛꯅ ꯆꯨꯈꯤꯕꯅꯤ꯫ ꯃꯔꯝꯁꯤ ꯂꯩꯕꯅ ꯇꯥꯏꯆꯧꯅ ꯅꯪꯕꯨ ꯁꯣꯏꯗꯅ ꯉꯥꯛꯄꯤꯔꯛꯀꯅꯤ꯫" "ꯗꯣꯛꯇꯔ, ꯑꯩꯕꯨ ꯍꯥꯟꯅ ꯈꯪꯕꯤꯕ꯭ꯔꯥ?" "ꯈꯪꯉꯤ꯫ ꯑꯩ ꯅꯪꯕꯨ ꯃꯌꯦꯛ ꯁꯦꯡꯅ ꯌꯥꯝ ꯃꯨꯟꯅ ꯈꯪꯉꯤ꯫ ꯅꯪ ꯀꯅꯥꯅꯣ ꯍꯥꯏꯕ ꯃꯌꯦꯛ ꯁꯦꯡꯅ ꯈꯪꯉꯤ꯫ ꯑꯗꯨꯕꯨ ꯈꯣꯡꯊꯥꯡꯗꯨꯅ ꯅꯨꯄꯤ ꯑꯣꯏꯕꯒꯤ ꯇꯔꯪ ꯇꯔꯪꯕ, ꯇꯁꯦꯡ ꯇꯁꯦꯡꯕ ꯈꯣꯡꯊꯥꯡꯗꯣ ꯑꯣꯏꯔꯝꯂꯕꯗꯤ ꯗꯣꯛꯇꯔ ꯑꯃ ꯑꯣꯏꯅ ꯑꯩꯅ ꯅꯪꯕꯨ ꯔꯦꯁꯄꯦꯛ ꯇꯧꯔꯝꯒꯗꯕꯅꯤ꯫ ꯑꯗꯨꯕꯨ ꯅꯪꯒꯤ ꯄꯨꯟꯁꯤꯕꯨꯗꯤ ꯑꯩꯅ ꯔꯦꯁꯄꯦꯛ ꯇꯧꯗꯦ꯫ ꯑꯩꯅ ꯅꯪꯕꯨ ꯃꯩꯇꯩ ꯅꯨꯄꯤ ꯑꯃ ꯑꯣꯏꯅ ꯂꯧꯗꯦ꯫ ꯑꯩꯅ ꯂꯧꯏ ꯅꯪꯕꯨ ꯁꯥꯍꯤꯡ ꯆꯥꯕꯤ ꯁꯥ ꯑꯃꯒꯤ ꯁꯛꯂꯣꯟ ꯑꯣꯏꯅ꯫ ꯁꯤꯃꯁꯨ ꯍꯥꯏꯒꯦ, ꯅꯪꯒꯤ ꯑꯉꯥꯡꯁꯤꯒꯤ ꯈꯜꯂꯒꯗꯤ ꯑꯩ ꯅꯨꯡꯉꯥꯏꯇꯦ꯫ ꯑꯗꯨꯕꯨ ꯅꯪꯒꯤ ꯈꯜꯂꯒ ꯑꯩ ꯑꯉꯥꯡꯁꯤꯕꯨ ꯑꯩꯒꯤ ꯄꯦꯁꯦꯟ ꯑꯃ ꯑꯣꯏꯅꯗꯤ ꯂꯧꯁꯤꯜꯂꯣꯏ꯫ ꯑꯇꯣꯞꯄ ꯀ꯭ꯂꯤꯅꯤꯛ ꯃꯌꯥꯝ ꯂꯩꯕꯅꯤ, ꯑꯇꯣꯞꯄꯗ ꯌꯦꯡꯉꯨꯔꯣ꯫ ꯑꯩꯒꯤ ꯀ꯭ꯂꯤꯅꯤꯛꯁꯤꯗꯗꯤ ꯑꯣꯛꯇꯕꯤꯒꯤ ꯃꯆꯥꯒꯤ ꯂꯥꯌꯦꯡꯅꯕ ꯗꯣꯛꯇꯔ ꯂꯩꯇꯦ꯫ ꯆꯠꯂꯣ, ꯌꯥꯝ ꯊꯨꯅ ꯊꯣꯛꯈꯣ꯫ ꯃꯐꯝꯁꯤꯗꯅꯦ ꯀꯨꯏꯅ ꯂꯩꯊꯔꯕꯗꯤ ꯅꯪꯒꯤ ꯑꯐꯕ ꯑꯣꯏꯔꯣꯏ꯫" ꯗꯣꯛꯇꯔ ꯁꯣꯅꯥꯂꯤꯗꯣ ꯉꯥꯡ ꯉꯥꯡꯅ ꯗꯣꯂꯤꯕꯨ ꯀꯧꯔꯛꯂꯝꯃꯤ꯫ "ꯁꯤꯁꯇꯔ ꯗꯣꯂꯤ!" "ꯑꯩ ꯂꯩꯌꯦ, ꯗꯣꯛꯇꯔ꯫" "ꯅꯨꯄꯤ ꯑꯁꯤꯅ ꯐꯝꯂꯝꯕ ꯆꯦꯌꯔꯁꯦ ꯁꯦꯡꯅ ꯆꯥꯝꯊꯣꯛꯍꯜꯂꯨ, ꯑꯗꯨꯒ ꯃꯥꯅ ꯆꯠꯈꯤꯕ ꯃꯐꯝꯁꯤꯡꯗꯣ ꯋꯥꯏ ꯇꯩꯊꯣꯛꯍꯜꯂꯨ꯫ ꯀ꯭ꯂꯤꯅꯤꯛꯁꯤꯗ ꯃꯥꯒꯤ ꯈꯣꯡꯒꯨꯜ ꯃꯃꯤ ꯇꯥꯍꯟꯕ ꯌꯥꯔꯣꯏ꯫ ꯃꯥꯒꯤ ꯈꯣꯡꯌꯥꯒꯤꯅꯦ ꯎꯐꯨꯟ ꯃꯔꯤꯛ ꯑꯃ ꯐꯥꯎꯕ ꯇꯥꯍꯟꯕ ꯌꯥꯔꯣꯏ꯫ ꯁꯤꯠ ꯅꯥꯟꯅ ꯁꯤꯠꯇꯣꯛ ꯆꯥꯝꯊꯣꯛꯍꯜꯂꯨ꯫" ꯅꯨꯄꯤꯗꯨ ꯁꯣꯅꯥꯂꯤꯅ ꯉꯥꯡꯂꯤꯕꯗꯣ ꯇꯥꯅ ꯇꯥꯅ ꯁꯣꯏꯅꯥꯏꯔꯕ ꯃꯆꯥꯗꯣ ꯊꯥꯡꯕꯣꯏ ꯄꯝꯕꯣꯏ ꯇꯧꯗꯨꯅ ꯆꯠꯈ꯭ꯔꯦ꯫ ꯗꯣꯛꯇꯔ ꯁꯣꯅꯥꯂꯤꯅ ꯇꯧ ꯍꯥꯏꯕꯗꯨꯃꯛ ꯗꯣꯂꯤꯅ ꯁꯤꯜꯂꯒ ꯇꯧꯍꯟꯈ꯭ꯔꯦ꯫ ꯀ꯭ꯂꯤꯅꯤꯛꯇꯣ ꯁꯤꯠ ꯅꯥꯟꯅ ꯇꯩꯊꯣꯛ ꯆꯥꯝꯊꯣꯛ ꯇꯧꯍꯟꯈ꯭ꯔꯦ꯫ ꯑꯁꯨꯝꯅ ꯅꯨꯃꯤꯠꯇꯨꯃꯁꯨ ꯑꯗꯨꯃꯛ ꯍꯧꯈꯤ꯫ ꯁꯨꯔꯀꯨꯃꯥꯔꯅ ꯀꯟꯅ ꯍꯣꯠꯅꯗꯨꯅ ꯏꯕꯣꯆꯧꯕꯒꯤ ꯆꯤꯜꯗ꯭ꯔꯦꯟ ꯍꯣꯝꯗꯨ ꯁꯥꯕ ꯂꯣꯏꯁꯤꯟꯗꯨꯅ ꯔꯟ ꯇꯧꯕ ꯍꯧꯔꯦ꯫ ꯃꯥꯏꯀꯩ ꯈꯨꯗꯤꯡꯃꯛꯀꯤ ꯀꯅꯥ ꯂꯩꯖꯗ꯭ꯔꯕ ꯑꯉꯥꯡꯁꯤꯡ ꯍꯣꯝꯗꯨꯗ ꯂꯦꯞꯇꯅ ꯆꯪꯉꯛꯏ꯫ ꯍꯣꯝꯗꯨꯗ ꯂꯩꯔꯤꯕ ꯑꯉꯥꯡꯁꯤꯡꯗꯨꯕꯨ ꯐꯖꯅ ꯄꯤꯖ ꯄꯤꯊꯛ ꯇꯧꯔꯝꯃꯤ꯫ ꯇꯔꯨ ꯇꯅꯥꯟꯕ ꯐꯤꯁꯤꯡ ꯁꯦꯠꯍꯜꯂꯤ꯫ ꯃꯇꯝ ꯆꯥꯅ ꯕ꯭ꯔꯦꯛꯐꯥꯁ ꯄꯤꯖꯕꯤ, ꯃꯇꯝ ꯆꯥꯅ ꯂꯟꯆ ꯄꯤꯖꯩ꯫ ꯃꯇꯤꯛ ꯆꯥꯕ ꯑꯣꯖꯥꯁꯤꯡ ꯊꯝꯗꯨꯅ ꯂꯥꯏꯔꯤꯛ ꯂꯥꯏꯁꯨ ꯇꯝꯕꯒꯤ ꯈꯨꯗꯣꯡꯆꯥꯕꯁꯨ ꯐꯪꯖꯔꯤ ꯑꯉꯥꯡꯁꯤꯡꯗꯣ꯫ ꯍꯣꯝꯗꯨꯒꯤ ꯃꯃꯤꯡꯅ ꯁꯅꯥꯊꯣꯏ ꯆꯥꯏꯜ ꯀꯦꯌꯔ ꯁꯦꯟꯇꯔ ꯍꯥꯏꯅ ꯀꯧꯔꯝꯃꯤ꯫ ꯏꯀꯣꯏ ꯀꯣꯏꯅ ꯁꯥꯔꯤꯕ ꯍꯣꯝꯗꯨꯒꯤ ꯃꯅꯨꯡꯒꯤ ꯑꯀꯣꯏꯕꯗꯣ ꯂꯝꯄꯥꯛ ꯃꯆꯥ ꯑꯃ ꯂꯩꯕꯗꯨꯗ ꯑꯉꯥꯡꯁꯤꯡꯗꯣ ꯆꯦꯟ ꯆꯣꯡꯗꯨꯅ ꯁꯥꯟꯅꯔꯤ꯫ ꯏꯕꯣꯆꯧꯕꯗꯣ ꯆꯦꯌꯔ ꯑꯃꯗ ꯐꯝꯂꯒ ꯑꯉꯥꯡꯁꯤꯡ ꯁꯥꯟꯅꯔꯤꯕꯗꯣ ꯃꯃꯤꯠ ꯀꯨꯞꯇ ꯌꯦꯡꯂꯤ꯫ ꯑꯉꯥꯡꯁꯤꯡꯗꯨ ꯌꯦꯡꯂꯒ ꯅꯣꯛꯐꯦꯠ ꯅꯣꯛꯐꯦꯠꯀꯁꯨ ꯇꯧꯔꯤ꯫ ꯑꯗꯨꯒ ꯃꯆꯤꯟꯗꯁꯨ ꯇꯞꯅ ꯁꯣꯟꯖꯩ꯫ "ꯊꯣꯏꯕꯤ, ꯅꯪꯒꯤꯅꯤ ꯄꯄꯥꯅ ꯍꯣꯠꯅꯔꯤꯁꯤ, ꯏꯆꯥ ꯊꯣꯏꯕꯤꯒꯤꯅꯤ꯫ ꯄꯄꯥꯒꯤ ꯃꯥꯡꯗ ꯁꯥꯟꯅꯔꯤꯕ ꯑꯉꯥꯡꯁꯤꯡꯁꯤꯒꯤ ꯃꯔꯛꯇ ꯑꯩꯒꯤ ꯏꯆꯥ ꯊꯣꯏꯕꯤ ꯌꯥꯎꯔꯝꯂꯕꯗꯤ ꯄꯄꯥꯁꯦ ꯀꯌꯥꯝ ꯅꯨꯡꯉꯥꯏꯒꯗꯕ꯫ ꯑꯗꯨꯕꯨ ꯊꯣꯏꯕꯤ, ꯄꯄꯥꯅ ꯅꯪꯕꯨ ꯁꯣꯟꯖꯕ, ꯀꯧꯖꯕꯇ ꯃꯉꯥꯏꯔꯦ꯫ ꯅꯨꯡꯁꯤꯔꯕꯤ ꯏꯆꯥꯒꯤ ꯈꯣꯟꯖꯦꯜꯗꯤ ꯇꯥꯕ ꯐꯪꯈꯤꯗ꯭ꯔꯦ꯫ ꯀꯨꯏꯔꯦ ꯏꯆꯥꯒꯤ ꯅꯨꯡꯁꯤꯔꯕꯤ ꯃꯥꯏꯊꯣꯡꯗꯣ ꯎꯈꯤꯗꯕ꯫ ꯇꯨ, ꯎꯕ꯭ꯔꯥ? ꯄꯄꯥꯅ ꯏꯆꯥꯒꯤ ꯃꯤꯡꯗ ꯁꯦꯝꯒꯠꯆꯕ ꯍꯣꯝꯁꯤꯗ ꯂꯩꯔꯤꯕ ꯑꯉꯥꯡꯁꯤꯡꯁꯦ꯫ ꯑꯉꯥꯡꯁꯤꯡꯁꯤꯅ ꯏꯆꯥꯒꯤ ꯃꯍꯨꯠ ꯁꯤꯟ꯫ ꯃꯈꯣꯏꯕꯨ ꯌꯦꯡꯂꯒ ꯄꯣꯊꯥꯔꯤꯌꯦ ꯄꯄꯥꯗꯤ꯫ ꯄꯄꯥꯒꯤ ꯊꯣꯏ, ꯅꯪꯕꯨ ꯀꯔꯝ ꯂꯦꯜꯂꯤꯒꯦ? ꯅꯪꯕꯨ ꯀꯅꯥꯒ ꯁꯥꯟꯅꯃꯤꯟꯅꯒꯦ? ꯀꯅꯥ ꯅꯪꯒꯤ ꯑꯆꯥꯄꯣꯠ ꯂꯩꯕꯤꯔꯤꯅꯣ? ꯅꯪꯕꯨ ꯂꯥꯏꯔꯤꯛ ꯄꯥꯗꯕ꯭ꯔꯣ? ꯀꯣꯔꯧ ꯅꯣꯡꯗꯣꯟ ꯊꯛꯇꯒꯤ ꯀꯨꯝꯂꯣ꯫ ꯄꯄꯥꯒꯤ ꯇꯝꯄꯥꯛꯇ ꯐꯝꯂꯔꯣ꯫ ꯂꯥꯎ, ꯄꯄꯥꯒꯤ ꯅꯥꯛꯇ ꯂꯩꯔꯤꯕ ꯑꯆꯥꯄꯣꯠ ꯃꯌꯥꯝꯁꯦ ꯑꯉꯥꯡꯁꯤꯡꯁꯤꯗ ꯄꯤꯖꯁꯤꯜꯂꯛꯑꯣ꯫ ꯅꯤꯡꯉꯥꯏ ꯆꯥꯎꯕꯤ, ꯀꯦꯁꯟꯅꯕꯤ, ꯀꯞꯆꯦꯠꯄꯤ, ꯅꯨꯡꯉꯥꯏꯅ ꯂꯩꯌꯨꯀꯣ ꯁ꯭ꯋꯔꯒꯗ꯫ ꯃꯃꯥꯒ ꯕꯣꯕꯣꯛꯀ ꯅꯈꯣꯏ ꯍꯨꯝ꯫ ꯃꯃꯥ, ꯅꯪꯒꯤ ꯕꯨꯕꯣꯛꯀꯗ ꯄꯄꯥ ꯂꯥꯜꯂꯦ ꯍꯥꯏꯕꯤꯌꯨꯀꯣ꯫ ꯆꯦ ꯊꯣꯏꯕꯤ, ꯆꯦ ꯊꯣꯏꯕꯤ, ꯄꯄꯥ ꯂꯥꯜꯂꯦ꯫" ꯏꯕꯣꯆꯧꯕꯗ ꯑꯃꯨꯛꯁꯨ ꯃꯈꯥ ꯇꯥꯔꯤ꯫ ꯃꯣꯃꯣꯟ ꯑꯗꯨꯃꯛ ꯅꯣꯛꯂꯤ꯫ "ꯄꯄꯥꯒꯤ ꯊꯣꯏ, ꯅꯨꯃꯤꯠ ꯇꯥꯈꯤꯗꯧꯔꯦ꯫ ꯄꯄꯥ ꯌꯨꯝꯗ ꯍꯜꯂꯛꯀꯦꯀꯣ꯫ ꯅꯪꯁꯨ ꯃꯃꯥꯒ ꯂꯩꯍꯧꯔꯣꯀꯣ꯫ ꯄꯄꯥ ꯆꯠꯂꯦ ꯊꯣꯏ, ꯄꯄꯥ ꯆꯠꯂꯦ꯫" ꯑꯁꯨꯝꯅ ꯑꯍꯥꯡꯕ ꯑꯇꯤꯌꯥ ꯃꯥꯕꯨ ꯌꯦꯡꯂꯝꯃꯒ ꯅꯣꯡꯃꯤ ꯅꯣꯡꯃꯤ ꯇꯧꯗꯨꯅ ꯏꯕꯣꯆꯧꯕꯗꯣ ꯃꯌꯨꯝ ꯃꯀꯩ ꯄꯥꯡꯈ꯭ꯔꯦ꯫ ꯁꯅꯥꯊꯣꯏ ꯂꯩꯈꯤꯗꯕ ꯊꯥ 6 ꯍꯥꯏꯔꯛꯂꯦ, ꯆꯍꯤ ꯇꯪꯈꯥꯏ ꯆꯟꯁꯤꯜꯂꯛꯂꯦ꯫ ꯏꯕꯣꯆꯧꯕꯗꯤ ꯕꯦꯜꯀꯣꯅꯤꯗꯨꯗ ꯊꯣꯛꯂꯛꯇꯨꯅ ꯆꯦꯌꯔ ꯑꯃꯗ ꯐꯝꯂꯒ ꯑꯍꯥꯡꯕ ꯑꯇꯤꯌꯥ ꯃꯈꯣꯏꯕꯨ ꯇꯨꯃꯤꯟ ꯌꯦꯡꯂꯤ꯫ ꯅꯨꯃꯤꯠ ꯈꯨꯗꯤꯡꯒꯤ ꯑꯇꯤꯌꯥ ꯃꯥꯕꯨ ꯌꯦꯡꯖꯕ ꯏꯕꯣꯆꯧꯕꯒꯤ ꯃꯊꯧꯅꯤ꯫ ꯄꯨꯔꯅꯤꯃꯥꯗꯣ ꯍꯩ ꯃꯍꯤ ꯒ꯭ꯂꯥꯁ ꯑꯃ ꯄꯥꯏꯔꯒ ꯏꯕꯣꯆꯧꯕꯒꯤ ꯃꯅꯥꯛ ꯇꯝꯅ ꯂꯥꯛꯑꯝꯃꯤ꯫ ꯑꯗꯨꯒ ꯇꯞꯅ ꯀꯧꯖꯔꯤ, "ꯇꯥꯝꯆꯧ꯫" ꯏꯕꯣꯆꯧꯕꯗꯣ ꯃꯃꯥꯏꯗꯣ ꯐꯠ ꯂꯩꯊꯣꯛꯑꯒ ꯌꯦꯡꯂꯛꯏ꯫ ꯄꯨꯔꯅꯤꯃꯥ ꯂꯦꯞꯂꯒ ꯂꯩꯔꯝꯕꯗꯨꯗ, "ꯀꯩꯗꯧꯔꯦ ꯏꯕꯦꯝꯃ?" "ꯍꯩ ꯃꯍꯤꯁꯦ ꯊꯛꯄꯤꯌꯣ꯫" "ꯍꯣꯏ, ꯍꯣꯏ, ꯊꯝꯃꯣ, ꯊꯝꯃꯣ, ꯇꯥꯝꯆꯧ ꯊꯣꯛꯀꯦ꯫" ꯄꯨꯔꯅꯤꯃꯥꯒꯤ ꯃꯈꯨꯠꯇꯒꯤ ꯍꯩ ꯃꯍꯤ ꯒ꯭ꯂꯥꯁꯇꯨ ꯂꯧꯔꯒ ꯊꯛꯄ ꯍꯧꯏ꯫ ꯄꯨꯔꯅꯤꯃꯥꯗꯨ ꯏꯕꯣꯆꯧꯕꯗ ꯌꯦꯡꯂꯒ, "ꯇꯥꯝꯆꯧ꯫" "ꯀꯩꯗꯧꯔꯒꯦ ꯅꯪꯕꯨ? ꯇꯥꯝꯆꯧꯗ ꯀꯔꯤ ꯍꯥꯏꯅꯤꯡꯒꯦ?" "ꯂꯥꯛꯂꯤꯕ ꯅꯣꯡꯃꯥꯏꯖꯤꯡ ꯅꯨꯃꯤꯠꯁꯦ ꯑꯩꯈꯣꯏ ꯊꯣꯏꯕꯤ ꯂꯩꯈꯤꯗꯕꯒꯤ ꯊꯥ 6 ꯍꯥꯏꯔꯛꯄꯒꯤ ꯎꯁꯣꯞ ꯀꯠꯄ ꯅꯨꯃꯤꯠ ꯊꯣꯛꯑꯦ ꯍꯥꯏꯒꯦ ꯇꯧꯕꯅꯤ꯫" ꯏꯕꯣꯆꯧꯕꯗꯣ ꯃꯥꯒꯤ ꯃꯆꯥ ꯊꯣꯏꯕꯤ ꯄꯜꯂꯛꯄꯗꯨꯗ ꯈꯪꯀꯞ ꯀꯞꯅꯤꯡꯉꯛꯏ꯫ ꯑꯗꯨꯕꯨ ꯇꯞꯅ ꯐꯥꯊꯔꯒ, "ꯐꯅꯕ ꯁꯤꯜꯂꯣ꯫ ꯂꯥꯏꯗ ꯀꯠꯄ ꯌꯥꯕ ꯃꯈꯩ ꯑꯃꯠꯇ ꯋꯥꯠꯍꯟꯒꯅꯨ꯫ ꯏꯆꯥ ꯊꯣꯏꯕꯤꯅ ꯄꯥꯝꯖꯔꯝꯕ ꯃꯊꯦꯜꯁꯤꯡ ꯁꯨꯅꯕ ꯍꯥꯞꯄꯣ꯫ ꯑꯗꯨꯒ ꯀꯠꯄꯗꯤ ꯍꯣꯝꯗ ꯑꯣꯏꯅ ꯀꯠꯂꯨꯔꯁꯤ꯫ ꯍꯣꯝꯒꯤ ꯑꯉꯥꯡꯁꯤꯡꯅ ꯄꯦꯟꯅ ꯃꯕꯨꯛ ꯊꯟꯅ ꯆꯥꯖꯕꯗꯣ, ꯃꯗꯨ ꯎꯔꯒ ꯏꯕꯨꯡꯒꯤ ꯊꯃꯣꯏꯁꯤ ꯄꯦꯟꯖꯒꯦ꯫ ꯏꯕꯦꯝꯃ, ꯃꯈꯣꯏꯅ ꯄꯦꯟꯅ ꯆꯥꯖꯔꯒ ꯏꯆꯥꯒꯤ ꯃꯌꯥꯗ ꯇꯥꯕ ꯑꯣꯏꯁꯅꯨ꯫" "ꯐꯅꯤ ꯇꯥꯝꯆꯧ, ꯑꯃꯠꯇ ꯁꯣꯏꯗꯅꯕ ꯁꯤꯟꯖꯒꯦ꯫" "ꯍꯣꯏ, ꯍꯣꯏ, ꯆꯠꯂꯣ, ꯆꯠꯂꯣ, ꯅꯊꯧ ꯇꯧꯖꯔꯨꯔꯣ꯫" ꯑꯁꯨꯝꯅ ꯄꯨꯔꯅꯤꯃꯥꯗꯣ ꯏꯕꯣꯆꯧꯕꯅ ꯍꯩ ꯃꯍꯤ ꯊꯛꯄꯒꯤ ꯒ꯭ꯂꯥꯁꯇꯨ ꯄꯥꯏꯗꯨꯅ ꯃꯈꯥꯗ ꯄ꯭ꯔꯞ ꯀꯨꯝꯊꯈ꯭ꯔꯦ꯫ ꯏꯕꯣꯆꯧꯕꯗꯣ ꯇꯨꯃꯤꯟꯅ ꯈꯜꯂꯤ, "ꯏꯆꯥ ꯊꯣꯏꯕꯤꯒꯤ ꯎꯁꯣꯞ꯫ ꯍꯣꯏꯅꯦ, ꯑꯩꯒꯤ ꯏꯆꯥ ꯊꯣꯏꯕꯤ ꯂꯩꯈꯤꯗ꯭ꯔꯦꯀꯣ꯫ ꯏꯆꯥ ꯂꯩꯇꯕ ꯊꯥ 6 ꯐꯥꯖꯤꯜꯂꯛꯑꯕ꯫ ꯑꯣ, ꯅꯨꯡꯁꯤꯕꯅꯤꯅꯦ ꯏꯆꯥꯗꯣ꯫ ꯃꯇꯝꯗꯤ ꯈꯪꯍꯧꯗꯦꯅꯦꯁꯦ꯫ ꯉꯔꯥꯡꯇ ꯑꯣꯏꯔꯕꯣꯏ ꯅꯤꯡꯉꯤ ꯏꯆꯥꯒꯤ ꯂꯥꯏꯕꯛ ꯊꯤꯔꯕ ꯊꯧꯗꯣꯛꯇꯣ꯫ ꯃꯇꯝ ꯃꯥꯗꯤ ꯑꯁꯨꯝ ꯆꯠꯈꯤ꯫ ꯀꯅꯥꯁꯨ ꯉꯥꯏꯔꯝꯗꯦ꯫ ꯑꯗꯨꯕꯨ ꯑꯩꯅ ꯉꯥꯏꯔꯤꯕꯁꯤꯅ ꯀꯅꯥ? ꯀꯅꯥꯕꯨꯅꯣ ꯑꯩꯅ ꯉꯥꯏꯔꯤꯕ? ꯑꯩꯒꯤ ꯃꯥꯂꯤꯅꯤꯔꯥ? ꯅꯠꯇ꯭ꯔꯒꯅ ꯑꯩꯒꯤ ꯏꯆꯥ ꯊꯣꯏꯕꯤꯕꯨꯔꯥ? ꯃꯈꯣꯏ ꯑꯅꯤꯕꯨ ꯂꯥꯛꯈꯤꯒꯗ꯭ꯔꯅꯦ ꯑꯩꯒꯤ ꯏꯅꯥꯛꯇ? ꯂꯥꯛꯑꯅꯨ꯫ ꯅꯈꯣꯏ ꯑꯃꯠꯇ ꯑꯩꯒꯤ ꯏꯅꯥꯛꯇ ꯂꯥꯛꯑꯅꯨ꯫ ꯂꯣꯠꯈ꯭ꯔꯣ꯫ ꯅꯈꯣꯏ ꯂꯣꯏꯅꯃꯛ ꯂꯣꯠꯈ꯭ꯔꯣ꯫ ꯑꯩꯒꯤ ꯏꯐꯝꯗꯒꯤ ꯂꯣꯠꯈ꯭ꯔꯣ꯫ ꯑꯩꯗꯤ ꯏꯊꯟꯇꯅꯤ, ꯏꯊꯟꯇ꯫ ꯑꯉꯛꯄꯅꯤꯗ, ꯇꯥꯏꯕꯪ ꯃꯄꯣꯛ ꯑꯁꯨꯛ ꯋꯥꯕ꯫ ꯍꯌꯦꯡꯗꯤ ꯁꯅꯥꯊꯣꯏꯒꯤ ꯎꯁꯣꯞꯅꯤ꯫ ꯅꯨꯡꯊꯤꯟ ꯅꯨꯃꯤꯗꯥꯡ ꯋꯥꯏꯔꯝꯗꯣ ꯏꯕꯣꯆꯧꯕꯗꯣ ꯃꯆꯥꯅꯨꯄꯤꯒꯤ ꯍꯌꯦꯡꯒꯤ ꯀꯠꯅꯕ ꯍꯩ ꯔꯥ, ꯑꯊꯨꯝ ꯑꯍꯥꯎꯅꯆꯤꯡꯕ ꯃꯌꯥꯝꯗꯣ ꯀꯔꯤ ꯀꯔꯤ ꯌꯥꯎꯔꯤ, ꯀꯔꯤꯅ ꯋꯥꯠꯂꯤ ꯍꯥꯏꯗꯨꯅ ꯐꯥꯛ ꯐꯥꯛꯇꯨꯅ ꯌꯦꯡꯂꯤ꯫ ꯅꯥꯀꯟꯗꯁꯨ ꯍꯌꯦꯡꯒꯤ ꯊꯣꯡꯅ ꯊꯥꯛꯅꯕ ꯑꯦꯟꯁꯥꯡ ꯅꯥꯄꯤ ꯃꯈꯜ ꯁꯨꯅ ꯂꯩꯔꯤ꯫ ꯇꯥꯟꯖꯥꯗꯨꯗ ꯃꯥꯒꯤ ꯃꯆꯥ ꯊꯣꯏꯕꯤꯗꯣ ꯁꯣꯔ ꯊꯕꯦꯠ ꯊꯕꯦꯠ ꯍꯣꯟꯗꯨꯅ ꯆꯦꯟꯁꯤꯜꯂꯛꯏ꯫ "ꯄꯄꯥ!" ꯏꯕꯣꯆꯧꯕꯗꯣ ꯃꯃꯥꯏꯗꯣ ꯐꯠ ꯂꯩꯊꯣꯛꯏ꯫ ꯃꯆꯥ ꯎꯕꯗ ꯅꯣꯛꯐꯦꯠ ꯇꯧꯅ ꯍꯪꯂꯤ, "ꯀꯗꯥꯏꯗ ꯆꯠꯂꯨꯔꯤꯅꯣ ꯅꯪꯕꯣ? ꯅꯁꯥꯗꯨꯁꯨ ꯍꯨꯃꯥꯡ ꯉꯥꯛꯇ ꯉꯥꯏꯔꯦꯅꯦ꯫" "ꯑꯊꯣꯟꯒ ꯁꯥꯟꯅꯔꯨꯕꯅꯦ ꯄꯄꯥ꯫" ꯋꯥꯗꯣ ꯍꯥꯏꯔꯒ ꯃꯥꯒꯤ ꯄꯄꯥꯗ ꯃꯈꯨꯠ ꯃꯆꯥꯗꯨꯅ ꯇꯞꯅ ꯀꯣꯜꯂꯛꯏ꯫ "ꯂꯥꯏꯔꯤꯛꯇꯤ ꯄꯥꯗꯕ, ꯁꯥꯟꯅꯔꯒꯇ ꯂꯩꯕ?" "ꯄꯥꯏ ꯄꯄꯥ, ꯂꯥꯏꯔꯤꯛꯇꯣ ꯃꯌꯥꯝ ꯄꯥꯏ꯫ ꯑꯗꯣ ꯏꯁꯤꯡꯗꯣ ꯊꯛꯀꯦꯕ, ꯑꯩ ꯏꯁꯤꯡ ꯊꯛꯅꯤꯡꯉꯤ꯫" "ꯄꯤꯊꯛꯇꯣꯏꯅꯦ, ꯄꯄꯥꯅ ꯏꯆꯥ ꯊꯣꯏꯕꯤꯒꯤ ꯏꯁꯤꯡꯗꯣ ꯃꯌꯥꯝ ꯄꯤꯊꯛꯇꯧꯔꯤꯅꯤ꯫" ꯏꯕꯣꯆꯧꯕꯗꯣ ꯇꯦꯕꯜ ꯃꯊꯛꯇꯨꯗ ꯂꯩꯔꯤꯕ ꯏꯁꯤꯡ ꯕꯣꯇꯜꯗꯨ ꯂꯧꯔꯒ ꯒ꯭ꯂꯥꯁ ꯑꯃꯗ ꯄꯤꯛ ꯊꯟ ꯍꯩꯔꯒ ꯃꯥꯒꯤ ꯃꯆꯥ ꯊꯣꯏꯕꯤꯕꯨ ꯏꯁꯤꯡ ꯄꯤꯊꯛꯏ꯫ "ꯑꯣꯛꯂꯕ꯭ꯔꯣ? ꯍꯥꯏꯔꯛꯈꯣꯔꯣ?" ꯁꯅꯥꯊꯣꯏꯅ ꯃꯉꯛ ꯃꯆꯥꯗꯣ ꯐꯠ ꯐꯠ ꯍꯥꯏ꯫ "ꯑꯣꯛꯑꯦ ꯄꯄꯥ꯫" "ꯊꯣꯏꯕꯤ, ꯁꯪꯒꯣꯝ ꯊꯛꯅꯤꯡꯗ꯭ꯔꯣ ꯅꯪꯕꯣ? ꯄꯄꯥ ꯁꯪꯒꯣꯝ ꯁꯦꯝꯃꯨꯔꯣ? ꯏꯆꯥꯒꯤ ꯑꯆꯥꯄꯣꯠꯁꯨ ꯃꯌꯥꯝ ꯂꯩꯖꯥꯅꯤ꯫ ꯄꯄꯥꯅ ꯉꯁꯥꯏꯅꯦ ꯑꯣꯐꯤꯁꯇꯒꯤ ꯍꯜꯂꯛꯄꯗ ꯂꯩꯔꯛꯄ ꯏꯆꯥ ꯊꯣꯏꯕꯤꯒꯤ꯫" ꯁꯅꯥꯊꯣꯏꯗꯣ ꯃꯥꯒꯤ ꯄꯄꯥꯗ ꯀꯦꯁꯟꯅꯔꯛꯏ, ꯅꯤꯡꯉꯥꯏꯒ ꯇꯧꯔꯒ, "ꯇꯜꯂꯤꯆꯣ, ꯇꯜꯂꯤꯆꯣ, ꯁꯪꯒꯣꯝꯒ ꯑꯝꯇ ꯊꯛꯅꯤꯡꯗꯦ, ꯑꯆꯥꯄꯣꯠꯀꯁꯨ ꯑꯝꯇ ꯆꯥꯅꯤꯡꯗꯦ, ꯆꯥꯕꯤꯔꯣꯏꯆꯣ꯫" ꯃꯆꯥꯒꯤ ꯃꯇꯧꯗꯨꯗ ꯏꯕꯣꯆꯧꯕꯗꯣ ꯊꯤꯛ ꯊꯤꯛ ꯅꯣꯛꯂꯛꯏ꯫ "ꯑꯦ, ꯁꯪꯒꯣꯝꯁꯨ ꯊꯛꯅꯤꯡꯗꯕ?" "ꯊꯛꯅꯤꯡꯗꯦ꯫" "ꯑꯆꯥꯄꯣꯠꯁꯨ ꯆꯥꯅꯤꯡꯗꯕ?" "ꯆꯥꯅꯤꯡꯗꯦ꯫" ꯃꯆꯥꯒꯤ ꯃꯇꯧꯗꯨꯗ ꯏꯕꯣꯆꯧꯕꯗꯣ ꯃꯆꯥꯕꯨ ꯅꯨꯡꯁꯤꯕꯅꯁꯨ ꯂꯣꯏꯔꯦ꯫ "ꯅꯤꯡꯉꯥꯏ ꯆꯥꯎꯕꯤ, ꯀꯔꯤꯒꯤꯅꯣ ꯏꯆꯥꯅ ꯄꯄꯥꯗ ꯁꯥꯎꯔꯤꯗꯨꯕꯣ? ꯀꯔꯤꯒꯤ ꯁꯥꯎꯔꯤꯅꯣꯕ?" "ꯄꯄꯥꯅ ꯑꯩ ꯍꯨꯟꯗꯣꯛꯂꯝꯃꯒ ꯆꯠꯂꯤꯗꯣ, ꯑꯗꯨꯒꯤ ꯑꯩ ꯁꯥꯎꯔꯤꯅꯤ꯫" ꯃꯆꯥꯒꯤ ꯋꯥꯗꯨ ꯇꯥꯕꯗ ꯏꯕꯣꯆꯧꯕ ꯑꯃꯨꯛꯁꯨ ꯅꯣꯛꯂꯛꯏ꯫ "ꯄꯄꯥꯒꯤ ꯁꯅꯥ, ꯄꯄꯥꯅ ꯏꯆꯥꯕꯨ ꯍꯨꯟꯗꯣꯛꯑꯒ ꯆꯠꯂꯔꯣꯏ꯫ ꯄꯄꯥꯁꯦ ꯏꯆꯥꯒꯤ ꯅꯥꯛꯇ ꯑꯗꯨꯝ ꯂꯩꯔꯗꯧꯕ꯫ ꯏꯆꯥꯗꯤ ꯃꯔꯝ ꯃꯣꯛꯄꯤꯅꯤ, ꯄꯄꯥꯗ ꯁꯥꯎꯔꯨꯅꯨꯀꯣ꯫" ꯃꯄꯥꯅ ꯅꯨꯡꯁꯤꯅ ꯊꯦꯝꯕꯤꯔꯕꯗꯨꯗ ꯁꯅꯥꯊꯣꯏꯗꯣ ꯅꯣꯛꯐꯦꯠ ꯇꯧꯔꯛꯏ꯫ "ꯑꯗꯣ ꯄꯄꯥ꯫" "ꯀꯩꯗꯧꯔꯒꯦ ꯍꯥꯏꯌꯨꯅꯦ, ꯏꯆꯥꯅ ꯍꯥꯏꯅꯤꯡꯂꯤꯗꯣ ꯄꯄꯥꯗ ꯍꯥꯏꯌꯨ꯫" "ꯁꯤꯗꯒꯤ ꯃꯌꯥꯝꯁꯦ ꯀꯔꯤꯒꯤꯅꯣ ꯄꯄꯥ?" ꯋꯥꯍꯩꯗꯣ ꯍꯥꯏꯔꯒ ꯁꯅꯥꯊꯣꯏꯅ ꯈꯨꯗꯣꯝꯕꯤ ꯃꯆꯥꯗꯨꯅ ꯑꯦꯟꯁꯥꯡ ꯅꯥꯄꯤ ꯑꯊꯨꯝ ꯑꯍꯥꯎ ꯂꯩꯔꯤꯕ ꯃꯌꯥꯝꯗꯨꯗ ꯊꯤꯜꯂꯤ꯫ "ꯁꯤꯗꯒꯤ ꯃꯌꯥꯝꯁꯤꯔꯣ ꯏꯆꯥꯒꯤꯅꯤ, ꯏꯆꯥ ꯊꯣꯏꯕꯤꯒꯤ꯫ ꯁꯤꯒꯤ ꯃꯌꯥꯝꯁꯦ ꯊꯣꯡꯂꯒꯅꯦ ꯍꯌꯦꯡ ꯏꯆꯥꯒꯤ ꯂꯥꯏꯗ ꯎꯁꯣꯞ ꯀꯠꯇꯧꯔꯤꯕ꯫" ꯃꯄꯥꯅ ꯂꯩꯔꯤꯕ ꯃꯌꯥꯝꯗꯣ ꯃꯥꯒꯤꯅꯤ ꯍꯥꯏꯕꯗꯨꯗ ꯃꯈꯨꯠꯅ ꯄꯥꯏ ꯄꯥꯏꯗꯨꯅ ꯌꯦꯡꯉꯤ꯫ ꯃꯆꯥꯒꯤ ꯃꯇꯧꯗꯨꯗ ꯏꯕꯣꯆꯧꯕꯗꯣ ꯅꯣꯛꯐꯦꯠ ꯅꯣꯛꯐꯦꯠ ꯇꯧꯖꯩ꯫ "ꯄꯄꯥ꯫" "ꯍꯥꯎꯅꯦ꯫" "ꯁꯤꯗꯤ ꯑꯩꯅ ꯄꯥꯝꯕꯁꯨ ꯑꯃꯠꯇ ꯌꯥꯎꯁꯨ ꯌꯥꯎꯗꯅ꯫" "ꯏꯆꯥꯅ ꯄꯥꯝꯂꯤꯗꯨ ꯀꯔꯤꯅꯣ ꯄꯄꯥꯗ ꯍꯥꯏꯌꯨꯗꯅ꯫ ꯏꯆꯥꯅ ꯄꯥꯝꯕ ꯈꯨꯗꯤꯡꯅꯦ ꯄꯄꯥ ꯂꯩꯊꯣꯛꯀꯦ꯫" "ꯑꯗꯨꯕꯨꯔꯣ ꯄꯄꯥ, ꯒ꯭ꯔꯦꯞꯁꯇꯣ, ꯑꯩꯗꯤ ꯒ꯭ꯔꯦꯞꯁ ꯌꯥꯝ ꯄꯥꯝꯃꯤꯕꯣ꯫ ꯒ꯭ꯔꯦꯞꯁ ꯑꯅꯤ, ꯑꯃꯅ ꯕ꯭ꯂꯦꯛ ꯃꯆꯨꯒꯤ ꯒ꯭ꯔꯦꯞꯁ, ꯑꯗꯨꯒ ꯑꯃꯅ ꯒ꯭ꯔꯤꯟ ꯃꯆꯨ ꯒ꯭ꯔꯦꯞꯁ ꯑꯅꯤꯗꯣ, ꯑꯗꯨꯒ ꯃꯦꯡꯒꯣ ꯑꯃꯨꯟꯕꯁꯨ꯫" "ꯍꯣꯏꯁꯦ, ꯍꯣꯏꯁꯦ, ꯏꯆꯥꯒꯤ ꯕ꯭ꯂꯦꯛ ꯃꯆꯨꯒꯤ ꯒ꯭ꯔꯦꯞꯁꯅꯦ, ꯒ꯭ꯔꯤꯟ ꯃꯆꯨꯒꯤ ꯒ꯭ꯔꯦꯞꯁꯅꯦ, ꯃꯦꯡꯒꯣ ꯑꯃꯨꯟꯕꯅꯦ ꯄꯄꯥꯅ ꯂꯩꯊꯣꯛꯎꯒꯦꯁꯦ꯫ ꯒꯥꯔꯤ ꯑꯆꯧꯕ ꯊꯧꯔꯒ, ꯍꯥ, ꯃꯆꯥ ꯊꯣꯏꯕꯤꯁꯨ ꯄꯨꯗꯣꯏꯅꯤ ꯄꯄꯥꯅ꯫" "ꯑꯩ ꯆꯠꯄ ꯇꯜꯂꯤ꯫" "ꯀꯔꯤꯒꯤ ꯇꯜꯂꯤꯅꯣ?" "ꯑꯩ ꯄꯄꯥꯅ ꯒꯥꯔꯤ ꯇꯣꯡꯕꯗꯣ ꯇꯜꯂꯤ꯫ ꯅꯍꯥꯟꯁꯨ ꯄꯄꯥꯅ ꯁ꯭ꯀꯨꯜꯗꯒꯤ ꯂꯧꯕ ꯂꯥꯛꯑꯒ ꯃꯤꯅ ꯍꯥꯠꯇꯣꯛꯑꯝꯃꯤꯗꯣ ꯑꯩꯁꯦ꯫ ꯑꯗꯣ ꯄꯄꯥ, ꯎꯇꯤ ꯊꯣꯡꯕꯁꯨ ꯌꯥꯎꯍꯜꯂꯨꯀꯣ꯫ ꯑꯩꯗꯤ ꯎꯇꯤ ꯊꯣꯡꯕ ꯌꯥꯝ ꯄꯥꯝꯃꯤꯕꯣ꯫ ꯃꯃꯥꯅ ꯎꯇꯤ ꯊꯣꯡꯉꯒ ꯑꯗꯨꯝ ꯄꯤꯖꯔꯤꯗꯣ꯫" ꯏꯕꯣꯆꯧꯕꯅ ꯃꯥꯒꯤ ꯃꯆꯥꯒꯤ ꯃꯈꯖꯥꯏꯗꯣ ꯅꯨꯡꯁꯤꯅ ꯁꯤꯛꯄꯤꯔꯝꯃꯤ꯫ ꯑꯗꯨꯒ ꯃꯈꯨꯠꯇ ꯇꯞꯅ ꯅꯥꯟꯕ ꯀꯩꯑꯣꯏ ꯇꯧꯔꯒ, "ꯏꯆꯥꯗꯤ ꯅꯤꯡꯉꯥꯏ ꯆꯥꯎꯕꯤꯅꯤ꯫ ꯅꯪꯅ ꯉꯝꯖꯔꯒ ꯍꯔꯥꯎꯖꯕꯤ ꯏꯆꯥꯅꯤ꯫ ꯏꯆꯥꯅ ꯑꯄꯥꯝꯕꯗꯣ ꯂꯣꯏꯅ ꯂꯩꯔꯨꯈꯤꯒꯦ꯫ ꯅꯪ ꯂꯩꯔꯝꯃꯨꯀꯣ꯫ ꯄꯄꯥ ꯊꯨꯅ ꯂꯥꯛꯀꯦ꯫ ꯄꯄꯥꯅꯅꯦ ꯏꯆꯥꯒꯤ ꯎꯇꯤ ꯃꯌꯥꯝꯗꯣ ꯂꯣꯏ ꯊꯣꯡꯍꯟꯗꯣꯏꯅꯤ꯫" "ꯑꯗꯨꯗꯤ ꯄꯄꯥ, ꯑꯩ ꯆꯠꯂꯒꯦ꯫" "ꯀꯗꯥꯏ ꯆꯠꯀꯦ ꯍꯥꯏꯔꯤꯅꯣ?" "ꯑꯥꯗ ꯃꯊꯛꯇꯅꯤ꯫" "ꯃꯊꯛꯇꯗꯤ ꯀꯩꯗꯧꯕ ꯆꯠꯇꯧꯔꯤꯕꯅꯣ? ꯉꯥꯎꯔꯕ꯭ꯔꯣ ꯅꯪꯕꯣ?" "ꯉꯥꯎꯗꯤꯌꯦ, ꯑꯩꯗꯤ ꯃꯊꯛꯇ ꯂꯩꯌꯦ, ꯃꯃꯥꯒ ꯕꯨꯕꯣꯛꯀꯁꯨ꯫" "ꯌꯥꯗꯦ, ꯌꯥꯗꯦ, ꯃꯊꯛꯇ ꯂꯩꯕ ꯌꯥꯗꯦꯀꯣ, ꯄꯄꯥꯒ ꯂꯩꯒꯗꯕꯅꯤ꯫" "ꯌꯥꯔꯣꯏꯌꯦ ꯄꯄꯥ, ꯑꯩ ꯆꯠꯂꯒꯦ꯫ ꯍꯌꯦꯡꯋꯥꯏꯅꯦ ꯄꯄꯥꯁꯨ ꯃꯊꯛꯇ ꯂꯥꯛꯑꯣ꯫" ꯑꯁꯤ ꯍꯥꯏꯔꯝꯂꯒ ꯁꯅꯥꯊꯣꯏꯗꯣ ꯇꯨꯡ ꯍꯟꯅ ꯍꯟꯅ ꯃꯈꯨꯠ ꯃꯆꯥꯗꯨꯅ ꯃꯄꯥꯕꯨ ꯍꯥꯏ ꯍꯥꯏꯗꯨꯅ ꯆꯠꯈ꯭ꯔꯦ꯫ ꯑꯗꯨꯃꯛ ꯃꯥꯡꯈ꯭ꯔꯦ꯫ ꯏꯕꯣꯆꯧꯕꯅ ꯃꯆꯥꯕꯨ ꯀꯧ ꯀꯧꯗꯨꯅ ꯇꯥꯟꯅꯔꯤ, ꯑꯗꯨꯕꯨ ꯐꯪꯗ꯭ꯔꯦ꯫ ꯑꯗꯨꯃꯛ ꯃꯥꯡꯈ꯭ꯔꯦ꯫ ꯊꯥꯡꯖ ꯅꯨꯃꯤꯠꯅꯤꯅ ꯑꯣꯐꯤꯁꯇꯣ ꯉꯁꯤꯗꯤ ꯍꯥꯐ ꯍꯣꯂꯤꯗꯦ ꯑꯣꯏꯔꯝꯃꯤ꯫ ꯑꯣꯐꯤꯁꯇꯒꯤ ꯍꯜꯂꯛꯑꯒ ꯏꯕꯣꯆꯧꯕꯗꯣ ꯉꯥꯏꯍꯥꯛ ꯄꯣꯊꯥꯔꯨꯒꯦ ꯍꯥꯏꯅ ꯃꯥꯒꯤ ꯀꯥꯗ ꯆꯪꯈꯤꯕꯅꯤ꯫ ꯑꯗꯨꯕꯨ ꯉꯥꯏꯍꯥꯛꯇꯅꯤ ꯎꯏꯊꯖꯔꯨꯕ, ꯃꯃꯤꯠꯇꯣ ꯈꯪꯄꯥꯡ ꯄꯥꯡꯉꯛꯑꯦ꯫ ꯑꯗꯨꯒ ꯐꯃꯨꯡꯗꯒꯤ ꯐꯨꯛ ꯍꯧꯒꯠꯂꯛꯏ꯫ "ꯑꯁ, ꯑꯣꯟꯊꯣꯛꯄ ꯃꯪꯅꯤꯗ, ꯅꯨꯡꯊꯤꯜ ꯄꯣꯕꯣꯛꯁꯤꯗ꯫" ꯑꯗꯨꯒ ꯑꯃꯨꯛ ꯃꯆꯥꯕꯨ ꯅꯨꯡꯁꯤꯅ ꯀꯧꯔꯛꯏ꯫ "ꯄꯄꯥꯒꯤ ꯃꯆꯥ, ꯅꯪꯕꯨ ꯀꯔꯤ ꯆꯥꯔꯤꯒꯦ? ꯄꯄꯥꯒꯤ ꯅꯥꯛꯇ ꯂꯥꯛꯈꯨ꯫ ꯏꯆꯥꯅ ꯆꯥꯅꯤꯡꯕ ꯆꯥꯔꯛꯈꯨꯋꯣ꯫ ꯏꯆꯥꯅ ꯄꯥꯝꯖꯕ ꯈꯨꯗꯤꯡꯃꯛ ꯄꯄꯥꯅ ꯄꯤꯒꯅꯤ꯫ ꯍꯌꯦꯡ ꯉꯟꯇꯥꯅ ꯀꯨꯝꯂꯛꯎꯀꯣ ꯄꯄꯥꯒꯤ ꯅꯥꯛꯇ꯫ ꯏꯆꯥꯅ ꯄꯥꯝꯖꯕ ꯎꯇꯤ ꯊꯣꯡꯕꯗꯣ ꯅꯕꯨꯛ ꯊꯟꯅ ꯆꯥꯔꯨ ꯂꯥꯛꯑꯣ꯫ ꯅꯪꯅ ꯍꯧꯖꯤꯛ ꯄꯄꯥꯒꯤ ꯃꯪꯗ ꯂꯥꯛꯑꯒ ꯅꯤꯡꯉꯥꯏ ꯇꯧꯔꯝꯕꯗꯣ ꯇꯥꯏꯕꯪꯁꯤꯅ ꯑꯣꯏꯅ ꯊꯣꯛꯂꯛꯑꯣ꯫ ꯄꯄꯥꯗ ꯅꯤꯡꯉꯥꯏ ꯇꯧꯔꯨ ꯂꯥꯛꯑꯣ꯫ ꯄꯄꯥꯒꯤ ꯅꯥꯛꯇ ꯀꯦꯔꯨ ꯂꯥꯛꯑꯣ꯫ ꯄꯄꯥꯒꯤ ꯇꯝꯄꯥꯛꯇ ꯐꯝꯂꯒ ꯀꯞꯄꯨ ꯂꯥꯛꯑꯣ꯫ ꯄꯄꯥ ꯃꯆꯥꯕꯨ ꯊꯦꯝꯒꯦ ꯂꯥꯛꯑꯣ꯫" ꯑꯁꯨꯝꯅ ꯏꯕꯣꯆꯧꯕꯗꯣ ꯃꯆꯥꯕꯨ ꯀꯧꯔꯒ ꯍꯤꯛ ꯍꯤꯛ ꯂꯥꯎꯅ ꯀꯞꯄꯤ꯫ ꯉꯥꯏꯍꯥꯛ ꯀꯞꯂꯕ ꯇꯨꯡꯗ ꯏꯕꯣꯆꯧꯕꯗꯣ ꯃꯈꯨꯠꯅ ꯃꯄꯤꯗꯨ ꯇꯩꯊꯣꯛꯑꯒ ꯐꯃꯨꯡꯗꯒꯤ ꯇꯞꯅ ꯀꯨꯝꯊꯔꯛꯂꯝꯃꯤ꯫ ꯃꯥꯒꯤ ꯆꯥꯎꯔꯕ ꯀꯥꯗꯨꯗ ꯑꯃꯨꯛ ꯍꯪꯒꯠ ꯍꯟꯗꯥ ꯆꯠꯂꯤ꯫ ꯑꯗꯨꯒ ꯃꯄꯥꯟꯗ ꯑꯃꯨꯛ ꯊꯣꯛꯂꯛꯏ꯫ ꯄꯨꯔꯅꯤꯃꯥꯗꯣ ꯍꯌꯦꯡꯒꯤ ꯑꯋꯥꯠ ꯑꯄꯥ ꯌꯦꯡꯁꯤꯜꯂꯝꯃꯤ꯫ ꯏꯕꯣꯆꯧꯕꯗꯣ ꯄꯨꯔꯅꯤꯃꯥꯗ ꯇꯞꯅ ꯀꯧꯔꯛꯏ꯫ "ꯄꯨꯔꯅꯤꯃꯥ, ꯇꯥꯕ꯭ꯔꯣ?" "ꯇꯥꯝꯆꯧ, ꯀꯔꯤ ꯇꯥꯛꯄꯤꯒꯗꯕ?" "ꯍꯌꯦꯡꯒꯤ ꯑꯋꯥꯠ ꯑꯄꯥ ꯂꯩꯔꯤꯕ꯭ꯔꯣ?" "ꯊꯣꯏꯗꯣꯛꯄ ꯋꯥꯠꯇ꯭ꯔꯕꯅ ꯈꯜꯂꯤꯌꯦ꯫" "ꯅꯪꯒꯤꯗꯨꯕꯨ ꯑꯪꯒꯨꯔꯒ ꯍꯩꯅꯧꯒ ꯌꯥꯎꯕ꯭ꯔꯣ?" "ꯃꯗꯨꯗꯤ ꯌꯥꯎꯖꯗ꯭ꯔꯦ ꯇꯥꯝꯆꯧ꯫ ꯍꯣꯔꯦꯟ ꯗꯥ ꯀꯨꯃꯥꯔ ꯍꯜꯂꯛꯄꯗ ꯂꯩꯕꯤꯔꯛꯑꯣ ꯍꯥꯏꯈ꯭ꯔꯒꯦ꯫" "ꯌꯥꯔꯦ, ꯌꯥꯔꯦ, ꯍꯥꯏꯔꯨꯔꯅꯨ꯫ ꯇꯥꯝꯆꯧ ꯂꯩꯔꯨꯔꯒꯦ꯫ ꯍꯣꯝꯗ ꯀꯠꯀꯗꯕꯅꯤꯅ ꯉꯁꯤ ꯅꯨꯃꯤꯗꯥꯡ ꯋꯥꯏꯔꯝ ꯑꯩꯈꯣꯏ ꯄꯨꯟꯅ ꯆꯠꯂꯗꯧꯅꯤ꯫ ꯌꯨꯝꯗꯤ ꯁꯣ ꯂꯣꯜꯂꯝꯃꯕ ꯇꯥꯔꯦ꯫ ꯂꯥꯛꯑꯒ ꯄꯣꯠꯆꯩ ꯃꯌꯥꯝꯁꯤ ꯒꯥꯔꯤꯗ ꯍꯥꯞꯆꯤꯟꯃꯤꯟꯅꯔꯣ, ꯄꯨꯂꯞ ꯄꯨꯈꯤꯅꯕ꯫" "ꯍꯣꯏ ꯇꯥꯝꯆꯧ, ꯂꯣꯏꯁꯤꯟꯖꯔꯝꯃꯒꯦ꯫" "ꯑꯇꯣꯟꯗꯤ?" "ꯑꯣꯖꯥ ꯂꯥꯛꯈꯤꯕꯅꯤ, ꯂꯥꯏꯔꯤꯛ ꯇꯧꯔꯝꯒꯅꯤ ꯇꯥꯝꯆꯧ꯫" "ꯑꯗꯨꯗꯤ ꯆꯥ ꯅꯨꯡ ꯍꯥꯟꯅ ꯇꯧꯕ ꯌꯥꯗꯕ꯭ꯔꯣ ꯑꯣꯖꯥꯒꯤ?" "ꯍꯣꯏ, ꯍꯣꯏ, ꯑꯩ ꯁꯦꯝꯖꯔꯨꯔꯒꯦ꯫" "ꯑꯗꯨꯗꯤ ꯇꯥꯝꯆꯧ ꯑꯃꯨꯛ ꯆꯠꯂꯨꯈꯤꯒꯦꯀꯣ꯫" "ꯐꯒꯅꯤ ꯇꯥꯝꯆꯧ, ꯆꯠꯄꯤꯔꯨꯔꯣ꯫" ꯁꯨꯔꯀꯨꯃꯥꯔ ꯑꯃꯗꯤ ꯄꯨꯔꯅꯤꯃꯥꯅ ꯁꯤꯟꯗꯨꯅ ꯁꯅꯥꯊꯣꯏꯒꯤ ꯎꯠꯁꯣꯞꯇꯨ ꯑꯋꯥꯠ ꯑꯄꯥ ꯂꯩꯇꯅ ꯑꯁꯣꯏ ꯑꯉꯥꯝ ꯑꯃꯠꯇ ꯌꯥꯎꯍꯟꯗ ꯏꯁꯣꯔ ꯃꯥꯒꯤ ꯃꯐꯝꯗ ꯀꯠꯆꯈ꯭ꯔꯦ꯫ ꯍꯣꯝꯗꯨꯗ ꯂꯩꯔꯤꯕ ꯑꯉꯥꯡꯁꯤꯡꯗꯣ ꯐꯖꯅ ꯄꯤꯊꯛ ꯄꯤꯊꯛ ꯇꯧꯕꯤꯔꯝꯂꯒ ꯅꯨꯃꯤꯗꯥꯡ ꯋꯥꯏꯔꯝ ꯃꯈꯣꯏ ꯑꯃꯨꯛ ꯃꯌꯨꯝꯗ ꯍꯜꯂꯛꯏ꯫ ꯑꯗꯨꯕꯨ ꯆꯥꯎꯔꯕ, ꯐꯖꯈ꯭ꯔꯕ ꯏꯕꯣꯆꯧꯕꯒꯤ ꯕꯤꯜꯗꯤꯡ ꯑꯗꯣ ꯄꯩꯁꯥ ꯑꯁꯨꯛꯀꯤ ꯃꯇꯤꯛ ꯆꯪꯅ ꯁꯥꯕꯅꯤ꯫ ꯌꯦꯡꯕꯗ ꯑꯋꯥꯠꯄ ꯑꯃꯠꯇ ꯂꯩꯇꯦ꯫ ꯑꯗꯨꯕꯨ ꯏꯕꯣꯆꯧꯕꯒꯤ ꯃꯐꯝꯗꯗꯤ ꯑꯋꯥꯠꯄ ꯂꯩꯇ꯭ꯔꯕ ꯌꯨꯝꯗꯨꯗ ꯑꯋꯥꯠꯄꯒꯤ ꯑꯋꯥꯠꯄ ꯉꯥꯛꯇꯅꯤ꯫ ꯎꯔꯨꯕ ꯈꯨꯗꯤꯡ ꯏꯍꯥꯡꯗ ꯍꯥꯡꯉꯤ, ꯌꯦꯡꯂꯨꯕ ꯈꯨꯗꯤꯡ ꯏꯋꯥꯠꯇ ꯋꯥꯠꯂꯤ꯫ ꯉꯁꯤꯒꯤ ꯌꯥꯝꯂꯕ ꯃꯊꯦꯜ ꯂꯨꯀꯣꯏꯁꯤꯡꯗꯣ ꯍꯣꯡꯗꯨꯒꯤ ꯑꯉꯥꯡꯁꯤꯡꯗꯨꯅ ꯑꯄꯥꯝ ꯑꯄꯥꯝꯕ ꯈꯟ ꯈꯟꯗꯨꯅ ꯍꯔꯥꯎ ꯍꯔꯥꯎ ꯆꯥꯖꯕ, ꯅꯣꯛꯈꯤꯗꯨꯅ ꯆꯥꯖꯕꯗꯣ ꯃꯥꯒꯤ ꯊꯋꯥꯏ ꯑꯣꯏꯕꯤ, ꯃꯥꯒꯤ ꯄꯨꯝꯅꯃꯛ ꯑꯣꯏꯔꯤꯕꯤ ꯃꯆꯥ ꯊꯣꯏꯕꯤꯗꯤ ꯌꯥꯎꯈꯤꯗꯦ꯫ ꯈꯣꯝꯂꯦꯟ ꯃꯪꯂꯥꯟꯗꯗꯤ ꯂꯥꯛꯑꯒ ꯑꯗꯨ ꯆꯥꯒꯦ, ꯑꯗꯨ ꯄꯤꯌꯨ ꯇꯠꯇꯅ ꯅꯤꯡꯉꯥꯏ ꯇꯧꯔꯔꯤ, ꯇꯠꯇꯅ ꯁꯥꯎꯔꯔꯤ ꯃꯄꯥꯕꯨ꯫ ꯑꯁꯤꯒꯨꯝꯕ ꯀꯌꯥꯁꯤꯅ ꯏꯕꯣꯆꯧꯕ ꯉꯁꯤꯗꯤ ꯃꯥꯒꯤ ꯃꯄꯨꯛꯅꯤꯡ ꯁꯥꯊꯤꯅ ꯅꯨꯡꯁꯤꯔꯝꯃꯤ꯫ ꯈꯥꯡꯐꯝ ꯈꯪꯗ꯭ꯔꯕ ꯏꯕꯣꯆꯧꯕ ꯂꯥꯏꯁꯪ ꯃꯌꯥꯒꯤ ꯑꯆꯤꯛꯄꯗꯨꯗ ꯃꯗꯣꯝ ꯇꯔꯛ ꯄꯣꯊꯥꯖꯔꯤ꯫ ꯑꯗꯨꯕꯨ ꯊꯃꯣꯏꯗꯗꯤ ꯅꯤꯟꯗꯥ ꯇꯧꯖꯩ ꯕꯤꯙꯤ ꯕꯤꯙꯥꯇꯥ ꯃꯥꯕꯨ, ꯃꯥꯕꯨ ꯁꯦꯝꯕꯤꯔꯛꯄ ꯏꯁꯣꯔ ꯃꯍꯥꯛꯄꯨꯁꯨ꯫ ꯍꯥꯗ ꯕꯤꯙꯤ ꯕꯤꯙꯥꯇꯥ, ꯅꯣꯡꯗꯝꯕ ꯅꯪꯕꯨ ꯇꯥꯕ꯭ꯔꯥ? ꯂꯥꯏꯕꯛ ꯊꯤꯕ ꯑꯩꯒꯤ ꯑꯁꯨꯛ ꯇꯣꯟꯕ ꯃꯄꯣꯛ, ꯑꯁꯨꯛ ꯅꯤꯡꯉꯝꯗꯅ ꯄꯣꯛꯄ ꯃꯄꯣꯛ, ꯀꯔꯤ ꯊꯧꯒꯤꯕꯨ ꯄꯣꯛꯄꯤꯕ? ꯀꯔꯤ ꯆꯥꯡꯌꯦꯡ ꯑꯩꯒꯤ ꯏꯐꯝꯗꯒꯤ ꯄꯥꯝꯂꯤꯕ? ꯃꯩꯆꯥꯛꯁꯤꯗꯤ ꯈꯥꯡꯕ ꯉꯝꯂꯣꯏ꯫ ꯀꯅꯥꯁꯨ ꯊꯃꯣꯏꯗꯨꯅ ꯅꯨꯡꯒꯨꯝꯅ ꯑꯣꯏꯔꯁꯨ ꯑꯗꯨꯝ ꯃꯍꯤ ꯆꯦꯟꯒꯅꯤ꯫ ꯅꯣꯡꯗꯝꯕ ꯅꯪꯒꯤ ꯅꯣꯡꯗꯝꯈꯣꯜꯅ ꯈꯪꯍꯟꯕꯤ ꯄꯨꯟꯁꯤꯒꯤ ꯃꯍꯥꯎ ꯑꯃꯨꯛ ꯍꯟꯅ ꯇꯪꯖꯅꯤꯡꯗ꯭ꯔꯦ꯫ ꯄꯨꯟꯁꯤꯒꯤ ꯃꯍꯥꯎꯁꯦ ꯑꯃꯨꯛ ꯍꯟꯅ꯫ ꯅꯍꯥꯟꯃꯨꯛꯀꯤ ꯃꯄꯣꯛꯇ ꯅꯣꯡꯗꯝꯕ ꯅꯪꯒꯤ ꯅꯐꯝꯗ ꯀꯔꯤ ꯂꯪꯖꯔꯨꯕꯒꯤ ꯄꯥꯞꯅꯅꯣ ꯍꯟꯗꯛꯀꯤ ꯃꯄꯣꯛ ꯑꯁꯤꯗ ꯑꯩꯕꯨ ꯑꯁꯨꯛ ꯊꯤꯅ ꯑꯣꯠꯄꯤꯕ, ꯑꯁꯨꯛ ꯊꯤꯅ ꯂꯥꯛꯅꯕꯤꯔꯤꯕ? ꯄꯥꯝꯖꯗ꯭ꯔꯦ ꯃꯄꯣꯛꯁꯦ꯫ ꯂꯧꯁꯤꯟꯕꯤꯔꯣ ꯑꯩꯕꯨ, ꯄꯨꯕꯤꯔꯣ꯫ ꯑꯩꯕꯨꯁꯨ ꯏꯆꯥ ꯊꯣꯏꯕꯤꯒꯤ ꯃꯅꯥꯛꯇ, ꯑꯩꯒꯤ ꯃꯥꯂꯤꯅꯤꯒꯤ ꯃꯅꯥꯛꯇ ꯄꯨꯕꯤꯔꯣ꯫ ꯃꯕꯥꯅꯤꯅ ꯆꯠꯈꯤꯕ ꯂꯝꯕꯤꯗꯨꯗ ꯑꯩꯕꯨꯁꯨ ꯆꯠꯍꯟꯕꯤꯔꯣ꯫ ꯍꯦ ꯇꯥꯏꯕꯪ ꯑꯄꯪꯕ, ꯁꯥꯎꯒꯅꯨ꯫ ꯑꯩꯉꯣꯟꯗ ꯋꯥꯔꯧꯒꯅꯨ꯫ ꯑꯩꯍꯥꯛꯄꯨ ꯑꯩꯅ ꯅꯠꯇꯤꯌꯦ, ꯑꯩꯒꯤ ꯏꯔꯥꯜ ꯅꯠꯇꯤꯌꯦ꯫ ꯅꯪꯅ ꯉꯔꯥꯡ ꯅꯈꯧ ꯄꯣꯡꯅ ꯅꯣꯛꯈꯤꯕꯅ ꯅꯪꯅ ꯉꯁꯤ ꯅꯅꯤꯡꯇꯝꯅ ꯀꯞꯄꯅꯤ꯫ ꯉꯔꯥꯡꯒꯤ ꯄꯨꯟꯁꯤꯗ ꯅꯪꯅ ꯅꯨꯡꯉꯥꯏꯅ ꯂꯦꯟꯈꯤꯕꯅ ꯉꯁꯤꯒꯤ ꯄꯨꯟꯁꯤꯗ ꯅꯪꯅ ꯋꯥꯅ ꯂꯦꯟꯕꯅꯤ꯫ ꯅꯪꯒꯤ ꯄꯨꯟꯁꯤ ꯂꯝꯕꯤ ꯃꯄꯨ ꯃꯥꯅ ꯄꯤꯕꯅꯤ꯫ ꯅꯪꯅ ꯆꯠꯀꯗꯕ ꯂꯝꯕꯤꯗꯨꯗꯤ ꯑꯩꯅ ꯂꯥꯛꯏ ꯆꯤꯡꯕꯅꯤ꯫ ꯅꯪꯅ ꯆꯠꯀꯗꯕ ꯂꯝꯕꯤꯗꯨꯗꯤ ꯑꯩꯅ ꯂꯩ ꯆꯤꯡꯕꯅꯤ꯫ ꯂꯩꯗꯨꯒꯤ ꯃꯅꯨꯡꯗ ꯅꯪꯅ ꯆꯠꯄꯅꯤ, ꯂꯩꯗꯨꯕꯨ ꯍꯦꯟꯗꯣꯛꯇꯅ꯫ ꯅꯪꯅ ꯇꯧꯖꯕꯅ ꯅꯪꯅ ꯐꯪꯕꯅꯤ, ꯅꯪꯅ ꯆꯠꯂꯨꯕꯅ ꯅꯪꯅ ꯌꯧꯕꯅꯤ, ꯅꯪꯅ ꯍꯣꯠꯅꯖꯕꯅ ꯅꯪꯒꯤ ꯑꯣꯏꯖꯕꯅꯤ꯫ ꯃꯄꯨ ꯃꯥꯒꯤ ꯌꯥꯊꯪꯅ ꯄꯨꯟꯁꯤ ꯅꯪꯒꯤ ꯂꯩꯗꯣ ꯆꯤꯡꯕꯅꯤ ꯑꯩꯅ꯫ ꯃꯄꯨꯒꯤ ꯊꯧꯒꯥꯏ ꯇꯧꯖꯕꯅꯤ꯫ ꯍꯦ ꯇꯥꯏꯕꯪ ꯑꯄꯪꯕ, ꯅꯣꯡꯗꯝꯕ ꯑꯩꯕꯨ ꯁꯥꯎꯒꯅꯨꯋꯣ, ꯑꯩꯅ ꯅꯠꯇꯤꯌꯦ, ꯑꯩꯒꯤ ꯏꯔꯥꯜ ꯅꯠꯇꯤꯌꯦ꯫ ꯏꯕꯣꯆꯧꯕꯗꯣ ꯂꯥꯏꯁꯪ ꯃꯌꯥꯗꯨꯗ ꯐꯝꯕ ꯌꯥꯕ ꯐꯝꯂꯕ ꯃꯇꯨꯡ, ꯅꯨꯃꯤꯠ ꯇꯥꯁꯤꯜꯂꯛꯂꯗꯨꯅ ꯐꯝꯂꯝꯕꯗꯒꯤ ꯐꯨꯛ ꯂꯥꯎꯅ ꯍꯧꯒꯠꯂꯛꯇꯨꯅ ꯍꯥꯡꯂꯕ ꯑꯇꯤꯌꯥꯗꯨꯕꯨ ꯉꯥꯏꯍꯥꯛ ꯃꯃꯤꯠ ꯀꯨꯞꯇꯅ ꯌꯦꯡꯂꯝꯂꯒ ꯃꯊ꯭ꯋꯥꯏ ꯅꯨꯡꯉꯥꯏꯇꯅ ꯃꯥꯒꯤ ꯆꯥꯎꯔꯕ ꯕꯤꯜꯗꯤꯡꯗꯨ ꯇꯝꯅ ꯆꯪꯈ꯭ꯔꯦ꯫ ꯉꯁꯤꯗꯤ ꯆꯥꯅꯤꯡ ꯊꯛꯅꯤꯡꯕ ꯄꯣꯛꯇ꯭ꯔꯤ, ꯄꯣꯊꯥꯔꯨꯔꯒꯦ, ꯍꯧꯗꯣꯛꯂꯛꯑꯅꯨ ꯍꯥꯏꯔꯝꯂꯒ ꯃꯥꯒꯤ ꯀꯥꯗ ꯇꯨꯃꯤꯟ ꯆꯪꯈ꯭ꯔꯦ꯫ ꯁꯨꯔꯒ ꯄꯨꯔꯅꯤꯃꯥꯒ ꯇꯉꯛ ꯇꯉꯛ ꯌꯦꯡꯗꯨꯅ ꯂꯩꯍꯧꯏ꯫ ꯏꯕꯣꯆꯧꯕ ꯀꯥ ꯃꯅꯨꯡꯗ ꯃꯐꯤ ꯃꯔꯣꯜꯗꯨ ꯍꯣꯡꯗꯣꯛꯑꯝꯃꯤ꯫ ꯍꯣꯡꯗꯣꯛꯄ ꯂꯣꯏꯔꯒ ꯕꯥꯠꯔꯨꯝꯗ ꯏꯔꯨꯖꯕ ꯆꯪꯈ꯭ꯔꯦ꯫ ꯏꯔꯨ ꯃꯥꯏꯊꯖꯕ ꯂꯣꯏꯔꯒ ꯀꯥꯗꯨꯗ ꯑꯃꯨꯛ ꯆꯪꯂꯛꯑꯝꯃꯤ꯫ ꯑꯗꯨꯒ ꯐꯃꯨꯡꯗ ꯇꯞꯅ ꯐꯝꯊꯔꯒ ꯇꯦꯕꯜꯗ ꯂꯩꯔꯤꯕ ꯃꯆꯥ ꯊꯣꯏꯕꯤꯒꯤ ꯐꯣꯇꯣꯗꯨ ꯃꯈꯨꯠꯅ ꯂꯧꯔꯒ ꯃꯆꯥꯒꯤ ꯐꯣꯇꯣꯗꯨꯒꯤ ꯃꯃꯥꯏꯗ ꯃꯈꯨꯠꯅ ꯇꯞꯅ ꯂꯥꯜꯂꯤ꯫ ꯃꯣꯃꯣꯟꯁꯨ ꯇꯧꯔꯤ꯫ ꯅꯣꯛꯃꯤ ꯅꯣꯛꯃꯤ ꯃꯆꯥ ꯊꯣꯏꯕꯤꯒꯤ ꯐꯣꯇꯣꯗꯣ ꯃꯨꯟꯅ ꯌꯦꯡꯂꯤ꯫ ꯌꯥꯝꯅ ꯅꯨꯡꯁꯤꯅ ꯌꯦꯡꯂꯤ꯫ ꯑꯗꯨꯒ ꯇꯞꯅ ꯁꯣꯟꯖꯩ꯫ "ꯄꯄꯥꯒꯤ ꯁꯅꯥ, ꯇꯨꯝꯅꯤꯡꯗ꯭ꯔꯤꯕꯣ ꯅꯪꯕꯣ? ꯄꯄꯥꯗꯤ ꯋꯥꯔꯦ, ꯇꯨꯝꯅꯤꯡꯂꯤ꯫ ꯅꯪꯁꯨ ꯇꯨꯝꯃꯨꯀꯣ, ꯃꯃꯥꯒ ꯇꯨꯝꯊꯣꯛꯑꯣ꯫ ꯃꯃꯥꯅ ꯀꯣꯜꯍꯜꯂꯨ ꯅꯪꯁꯨ꯫ ꯅꯪꯅꯁꯨ ꯃꯃꯥꯕꯨ ꯆꯦꯠꯅ ꯀꯣꯟꯕꯤꯌꯨ꯫ ꯄꯄꯥꯗꯤ ꯏꯇꯣꯝꯇ ꯇꯨꯝꯃꯤ꯫ ꯇꯨꯝꯊꯣꯛ, ꯇꯨꯝꯊꯣꯛꯑꯣ꯫ ꯃꯃꯥꯒ ꯅꯨꯡꯉꯥꯏꯅ ꯇꯨꯝꯊꯣꯛꯀꯣ꯫ ꯄꯥꯁꯨ ꯇꯨꯝꯂꯒꯦ꯫ ꯒꯨꯗ ꯅꯥꯏꯠ, ꯃꯆꯥ ꯊꯣꯏ꯫" ꯑꯁꯤ ꯍꯥꯏꯔꯝꯂꯒ ꯏꯕꯣꯆꯧꯕꯗꯣ ꯇꯞꯅ ꯍꯤꯞꯊꯈ꯭ꯔꯦ꯫ ꯑꯁꯨꯝꯅ ꯏꯕꯣꯆꯧꯕ ꯃꯇꯝ ꯆꯨꯞꯄꯒꯤ ꯃꯥꯒꯤ ꯊꯃꯣꯏꯒꯤ ꯃꯕꯦꯝꯃ ꯃꯂꯌꯥꯒ ꯀꯥꯏꯅꯔꯦ꯫ ꯃꯆꯥ ꯊꯣꯏꯕꯤꯒ ꯁꯦꯠꯅꯔꯦ꯫ ꯃꯃꯥ ꯏꯕꯦꯝꯃ ꯁꯅꯥꯍꯟꯕꯤꯒ ꯈꯥꯏꯅꯔꯦ꯫ ꯄꯨꯝꯅꯃꯛꯀ ꯁꯦꯠꯅ ꯈꯥꯏꯅꯔꯦ꯫ ꯃꯗꯣꯝ ꯇꯔꯛ ꯉꯥꯏꯍꯧꯔꯦ꯫ ꯃꯥꯒꯤꯅꯤ ꯍꯥꯏꯕꯗ ꯀꯅꯥꯁꯨ ꯂꯩꯇ꯭ꯔꯦ꯫ ꯃꯥꯒꯤ ꯄꯨꯝꯅꯃꯛ ꯂꯣꯏꯈ꯭ꯔꯦ꯫ ꯄꯨꯝꯅꯃꯛ ꯆꯠꯈ꯭ꯔꯦ꯫ ꯑꯁꯨꯛ ꯁꯥꯡꯕ ꯄꯨꯟꯁꯤ ꯂꯝꯕꯤ ꯃꯗꯣꯝ ꯇꯔꯛ ꯆꯠꯍꯧꯔꯦ꯫ ꯄꯨꯟꯁꯤꯒꯤꯅꯤ, ꯄꯨꯟꯁꯤꯒꯤ ꯑꯣꯏꯅꯅꯤ꯫ ꯃꯄꯥ ꯑꯣꯏꯕꯤ ꯃꯥꯒꯤ ꯃꯐꯝꯗ ꯁꯦꯠꯇꯨꯅ ꯃꯨꯟꯗꯨꯅ ꯄꯨꯕꯤꯈ꯭ꯔꯕꯤ ꯊꯣꯏꯕꯤꯗꯣ, ꯅꯨꯡꯁꯤꯔꯕꯤ ꯃꯆꯥ ꯊꯣꯏꯕꯤꯗꯣ, ꯄꯥꯝꯃꯨꯅ ꯂꯥꯠꯇꯨꯅ ꯊꯝꯖꯕꯤ ꯁꯅꯥꯊꯣꯏꯗꯣ, ꯃꯅꯨꯡ ꯃꯇꯝ ꯆꯥꯗꯅ ꯀꯔꯤꯒꯤ ꯄꯨꯟꯁꯤ ꯄꯤꯈꯝꯅꯈꯤꯕꯅꯣ? ꯀꯔꯝꯅ ꯀꯣꯔꯧ ꯅꯣꯡꯒꯥꯈꯤꯕꯅꯣ? ꯀꯔꯝꯅ ꯑꯁꯤ ꯂꯩꯕꯥꯛꯇ ꯆꯠꯈꯤꯕꯅꯣ? ꯍꯪꯕ ꯌꯥꯕ ꯋꯥꯍꯪꯅꯤ꯫ ꯑꯗꯨꯕꯨ ꯄꯤꯖꯒꯦ ꯋꯥꯍꯪꯗꯨꯒꯤ ꯄꯥꯎꯈꯨꯝ꯫ ꯈꯪꯍꯧꯏ ꯏꯃꯨꯡꯗꯨꯁꯨ ꯋꯥꯔꯤꯗꯣ, ꯎꯖꯍꯧꯏ ꯇꯝꯊꯤꯔꯕ ꯊꯧꯗꯣꯛꯇꯣ꯫ ꯂꯤꯖꯒꯦ, ꯇꯝꯖꯒꯦ ꯊꯧꯗꯣꯛꯇꯨꯒꯤ ꯋꯥꯔꯤꯗꯣ, ꯋꯥꯔꯤꯁꯤꯕꯨ ꯇꯥꯕꯤꯔꯤꯕ ꯂꯤꯁꯅꯔ ꯈꯨꯗꯤꯡꯃꯛꯀꯤ ꯃꯐꯝꯗ꯫ ꯏꯟꯖꯤꯅꯤꯌꯔ ꯏꯕꯣꯆꯧꯕ ꯍꯧꯖꯤꯛ ꯍꯧꯖꯤꯛ PWDꯒꯤ ꯍꯦꯗ ꯑꯣꯐ ꯗꯤꯄꯥꯔꯠꯃꯦꯟꯠꯅꯤ꯫ ꯃꯍꯥꯛ ꯑꯁꯨꯛꯀꯤ ꯃꯇꯤꯛ ꯃꯊꯧ ꯆꯤꯜꯂꯤ꯫ ꯌꯨꯝꯗꯁꯨ ꯑꯣꯐꯤꯁꯇꯁꯨ ꯃꯥꯕꯨ ꯎꯅꯕ ꯂꯥꯛꯄ ꯀꯟꯇ꯭ꯔꯦꯛꯇꯔꯁꯤꯡꯅ ꯈꯨꯔꯛ ꯈꯥꯡꯗꯦ꯫ ꯊꯤꯀꯥꯒꯤꯅꯤ, ꯕꯤꯜꯒꯤꯅꯤ, ꯄ꯭ꯔꯣꯖꯦꯛꯀꯤꯅꯤ, ꯂꯣꯏꯅꯅ ꯗ꯭ꯔꯣꯌꯤꯡꯒꯤꯅꯤ, ꯃꯁꯤꯅ ꯃꯔꯝ ꯑꯣꯏꯔꯒ ꯃꯍꯥꯛ ꯅꯨꯄꯤ ꯐꯥꯎꯕ ꯊꯤꯕ ꯐꯥꯎꯕ ꯁꯪꯉꯝꯗꯦ꯫ ꯃꯍꯥꯛꯀꯤ ꯃꯇꯧꯁꯤꯗ ꯃꯃꯥ ꯏꯕꯦꯝꯃ ꯁꯅꯥꯍꯟꯕꯤ ꯁꯥꯎꯕꯅ ꯃꯩ ꯍꯧꯔꯦ꯫ ꯃꯆꯥ ꯃꯃꯧꯒꯤ ꯁꯦꯕꯥ ꯄꯥꯝꯂꯛꯂꯦ, ꯃꯥꯁꯨ ꯎꯅꯤꯡꯉꯛꯏ꯫ ꯃꯆꯥ ꯃꯃꯧꯒꯤ ꯁꯦꯕꯥ ꯄꯥꯝꯂꯛꯂꯦ, ꯃꯁꯨ ꯎꯅꯤꯡꯂꯛꯂꯦ꯫ ꯁꯟꯗꯦ ꯅꯨꯃꯤꯠꯅꯤ, ꯖꯦꯅꯔꯦꯜ ꯍꯣꯂꯤꯗꯦꯅꯤ꯫ ꯏꯕꯣꯆꯧꯕꯗꯣ ꯉꯁꯤ ꯁꯨꯇꯤ ꯂꯩꯕꯅꯔ ꯀꯩꯅꯣ, ꯑꯌꯨꯛꯀꯤ ꯄꯨꯡ 8 ꯇꯥꯔꯐꯥꯎ ꯇꯨꯝꯕ ꯍꯧꯒꯠꯂꯛꯇꯦ꯫ ꯃꯃꯥ ꯁꯅꯥꯍꯜꯗꯣ ꯊꯕꯛ ꯏꯪꯈꯥꯡ ꯂꯣꯏꯁꯤꯟ ꯂꯣꯏꯁꯤꯟꯅ ꯏꯃꯨꯡꯗ ꯄꯣꯔꯣꯛ ꯁꯣꯜꯂꯤ꯫ "ꯍꯧꯖꯤꯛ ꯐꯥꯎꯕ ꯍꯧꯒꯠꯂꯛꯇꯦꯅꯦꯁꯦ꯫ ꯅꯨꯃꯤꯠꯁꯦ ꯑꯥ ꯌꯧꯈ꯭ꯔꯦ ꯋꯥꯅꯤ꯫ ꯑꯩꯅ ꯍꯥꯏꯗꯤ ꯉꯟꯇꯥꯅ ꯍꯧꯒꯠꯂꯒ ꯃꯐꯤ ꯃꯔꯣꯜꯁꯤꯡꯁꯦ ꯁꯨꯗꯣꯛꯀꯦ ꯈꯟꯗꯦꯕ꯫ ꯃꯇꯨ ꯊꯤꯅꯤ ꯍꯥꯏꯕꯁꯨ ꯈꯟꯗꯦ꯫ ꯃꯃꯥ ꯑꯁꯣꯟꯕꯤ ꯑꯩꯁꯦ ꯑꯗꯨꯝ ꯉꯥꯏꯔꯒ ꯂꯩꯕꯅꯦꯕ꯫ ꯑꯆꯧꯕ, ꯑꯆꯧꯕ, ꯇꯥꯕ꯭ꯔꯣ ꯅꯪꯕꯣ? ꯍꯧꯒꯠꯂꯣꯅꯦ, ꯅꯨꯃꯤꯠꯁꯦ ꯑꯥ ꯌꯧꯔꯦꯅꯦ ꯅꯪꯕꯣ!" ꯂꯦꯞꯂꯥꯎ ꯍꯦꯛꯇ ꯂꯥꯎꯈꯠꯂꯛꯏ ꯃꯊꯛꯇ ꯃꯃꯥꯏꯗꯣ ꯅꯣꯟꯈꯠꯇꯨꯅ ꯁꯅꯥꯍꯟꯕꯤꯗꯣ꯫ ꯏꯕꯣꯆꯧꯕꯁꯨ ꯉꯁꯥꯏꯗꯒꯤ ꯃꯃꯥꯅ ꯉꯥꯡꯂꯤꯕ ꯃꯌꯥꯝꯗꯣ ꯇꯥꯏ꯫ ꯑꯗꯨꯕꯨ ꯀꯧꯔꯛꯄꯗꯨꯗꯗꯤ ꯁꯨꯝ ꯍꯤꯞꯆꯜꯂꯒ ꯂꯩꯕ ꯌꯥꯔꯣꯏ ꯈꯜꯂ ꯃꯥꯜꯂꯦ꯫ ꯐꯃꯨꯡꯗꯩ ꯇꯞꯅ ꯍꯧꯒꯠꯂꯒ ꯕꯥꯠꯔꯨꯝꯗ ꯆꯪꯈ꯭ꯔꯦ꯫ ꯃꯆꯤꯟ ꯃꯌꯥ ꯁꯦꯡꯕ, ꯏꯔꯨꯖ ꯃꯥꯏꯊꯖꯕ ꯂꯣꯏꯔꯗꯨꯅ ꯃꯈꯥꯗ ꯀꯨꯝꯊꯔꯛꯇꯨꯅ ꯃꯥꯡꯒꯣꯜꯗ ꯊꯥꯔꯤꯕ ꯆꯤꯌꯔꯗꯨꯗ ꯇꯞꯅ ꯐꯝꯊꯩ꯫ ꯑꯗꯨꯒ ꯇꯦꯕꯜ ꯃꯊꯛꯇ ꯂꯩꯔꯤꯕ ꯈꯕꯔꯗꯣ ꯐꯥꯛꯇꯨꯅ ꯄꯥꯔꯤ꯫ ꯁꯅꯥꯍꯟꯕꯤꯗꯨ ꯃꯆꯥꯅꯨꯄꯥꯒꯤ ꯀꯣꯐꯤ ꯀꯞ ꯑꯃ ꯄꯥꯏꯔꯒ ꯃꯄꯥꯟꯗ ꯊꯣꯛꯂꯛꯏ꯫ ꯇꯦꯕꯜꯗꯨꯗ ꯀꯣꯐꯤ ꯀꯞꯇꯣ ꯊꯝꯂꯒ ꯏꯕꯣꯆꯧꯕꯗ ꯍꯥꯏꯔꯛꯂꯝꯃꯤ, "ꯑꯩꯈꯣꯏ ꯏꯟꯖꯤꯅꯤꯌꯔ ꯁꯥꯍꯦꯕ ꯂꯤꯡꯈꯠꯄꯤꯔꯛꯑꯦꯗꯅ, ꯀꯣꯐꯤ ꯁꯣꯝꯗ ꯂꯩꯖꯔꯦ, ꯊꯛꯄꯤꯒꯗ꯭ꯔꯥ?" "ꯄꯂꯦꯝ, ꯑꯣ ꯄꯂꯦꯝ ꯅꯨꯡꯁꯤꯕꯤ, ꯑꯩꯒꯤ ꯄꯂꯦꯝꯒꯤ ꯕꯦꯕꯥꯔꯁꯤꯗꯤꯕ, ꯁꯩꯇ, ꯄꯦꯜꯂꯕꯅꯦ ꯑꯩꯗꯤ꯫" "ꯄꯦꯟꯅꯤ, ꯌꯥꯝ ꯄꯦꯜꯂꯛꯈꯤꯅꯤ ꯅꯪ꯫ ꯅꯠꯇꯦ, ꯍꯥꯏꯁꯨ ꯍꯥꯏꯕꯅꯦ ꯑꯆꯧꯕ, ꯅꯪꯒꯤ ꯃꯥꯏꯁꯤꯕꯨ ꯏꯀꯥꯏꯕꯒ ꯑꯃꯠꯇ ꯈꯪꯗ꯭ꯔꯕꯣ?" "ꯀꯩꯗꯧꯔꯒꯦ ꯏꯃꯥ, ꯑꯩꯅ ꯀꯅꯥꯗ ꯀꯔꯤ ꯂꯥꯜꯂꯨꯕꯒꯤ ꯏꯀꯥꯏꯗꯧꯔꯤꯕꯅꯣ?" "ꯑꯗꯨ ꯅꯠꯇꯦꯅꯦ ꯏꯃꯥꯅ ꯍꯥꯏꯔꯤꯁꯦ, ꯃꯤꯉꯣꯟꯗ ꯀꯥꯏꯔꯨꯏ ꯂꯥꯜꯂꯨꯏ ꯍꯥꯏꯕ ꯅꯠꯇꯦꯅꯦ꯫" "ꯑꯗꯨꯗꯤ ꯀꯔꯤꯅꯣ ꯏꯃꯥ?" "ꯏꯃꯥꯒꯤ ꯑꯆꯧꯕ, ꯅꯪ ꯏꯃꯥꯅ ꯍꯥꯏꯔꯤꯁꯦ ꯀꯔꯤꯝꯇ ꯈꯪꯗꯦ?" "ꯈꯪꯗꯦꯅꯦ ꯄꯂꯦꯝ꯫" "ꯑꯁꯦꯡꯕꯒꯤ ꯈꯪꯗ꯭ꯔꯦ ꯅꯪ?" "ꯍꯩꯃꯥ, ꯍꯥꯏꯗꯤ ꯍꯥꯏꯗꯅ ꯀꯃꯥꯏꯅ ꯈꯪꯗꯣꯏꯅꯣ ꯏꯃꯥ?" "ꯍꯥꯏꯌꯦ, ꯆꯟꯗꯥꯟ, ꯅꯪꯅ ꯑꯁꯨꯛ ꯌꯥꯝꯅ ꯚꯥꯞ ꯇꯥꯗ꯭ꯔꯤꯕꯁꯦ ꯀꯔꯤꯒꯤꯅꯣ?" ꯑꯆꯧꯕꯒꯤ ꯅꯣꯛꯈ꯭ꯔꯦꯝ ꯍꯥꯏꯒꯦꯝꯅꯕ ꯃꯇꯧꯗꯨꯗ ꯃꯃꯥ ꯏꯕꯦꯝꯃ ꯁꯅꯥꯍꯟꯕꯤꯗꯣ ꯁꯥꯎꯅꯤꯡꯃꯟꯈ꯭ꯔꯗꯨꯅ ꯀꯝꯉꯥꯡ ꯉꯥꯡꯂꯛꯑꯝꯃꯤ꯫ "ꯅꯠꯇꯦ, ꯅꯃꯥ ꯅꯃꯥꯟꯅꯕ ꯔꯣꯀꯤ ꯍꯣꯏ, ꯂꯥꯡꯉꯝꯕ ꯍꯣꯏꯗꯤ ꯉꯟꯇꯥꯅ ꯅꯨꯄꯤ ꯊꯤꯈ꯭ꯔꯦ꯫ ꯃꯆꯥ ꯄꯥꯈꯪ ꯂꯩꯁꯥꯕꯤ ꯂꯣꯏꯅ ꯐꯥꯅꯈ꯭ꯔꯦ꯫ ꯑꯗꯨꯒ ꯅꯪꯅ ꯇꯧꯔꯤꯁꯦ ꯀꯔꯤꯅꯣꯕ? ꯅꯪꯕꯨ ꯀꯌꯥꯝ ꯀꯨꯏꯅ ꯁꯨꯃꯥꯏꯅ ꯂꯩꯒꯗꯧꯔꯤꯕꯅꯣ? ꯑꯩ ꯏꯃꯧ ꯄꯥꯝꯃꯤ, ꯏꯁꯨ ꯎꯅꯤꯡꯉꯤ꯫ ꯑꯩ ꯏꯁꯨꯒꯤ ꯀꯨꯝꯍꯩ ꯌꯦꯡꯅꯤꯡꯉꯤꯅꯦ꯫ ꯔꯣꯀꯤ ꯍꯣꯏ, ꯂꯥꯡꯉꯝꯕ ꯍꯣꯏꯒꯤꯅꯦ, ꯃꯃꯥ ꯃꯃꯥꯅꯒ ꯀꯌꯥꯗ ꯅꯨꯡꯉꯥꯏꯅ ꯂꯦꯜꯂꯤꯕ꯫ ꯃꯆꯥ ꯃꯃꯧ ꯃꯁꯨꯁꯤꯡꯒꯤ ꯀꯨꯝꯍꯩ ꯌꯦꯡꯗꯨꯅ꯫ ꯑꯗꯨꯒ ꯑꯩꯅ ꯍꯅꯨꯔꯀꯥꯟꯁꯤꯗ ꯃꯧ ꯑꯅꯧꯕꯤ ꯁꯥꯗꯅ ꯂꯩꯔꯦ꯫ ꯅꯪꯒꯤ ꯆꯥꯛ ꯊꯣꯡꯕ, ꯐꯤ ꯁꯨꯕ, ꯈꯣꯡꯎꯞ ꯁꯦꯡꯅꯕ ꯍꯣꯠꯅꯕꯗꯅꯦ ꯋꯥꯔꯕꯅꯦ ꯑꯩꯁꯦ꯫ ꯏꯃꯥꯕꯨꯅꯦ, ꯅꯪꯒꯤ ꯆꯥꯛꯁꯦ ꯀꯌꯥꯝ ꯀꯨꯏꯅ ꯊꯣꯡꯈꯣ ꯍꯥꯏꯔꯤꯅꯣꯕ? ꯏꯃꯥꯅ ꯊꯣꯡꯕ ꯆꯥꯛ ꯌꯦꯟꯁꯥꯡꯗꯤ ꯍꯥꯎꯏ ꯀꯩꯅꯣ꯫ ꯑꯁ, ꯀꯣꯐꯤꯁꯤꯅ ꯍꯥꯎꯔꯤꯕ꯫ ꯍꯣ ꯏꯃꯥ ꯅꯨꯡꯁꯤꯕꯤ, ꯃꯥꯂꯦꯝꯁꯤꯗ ꯂꯩꯔꯤꯕ ꯄꯣꯠꯁꯛ ꯈꯨꯗꯤꯡꯃꯛꯇꯒꯤꯅꯦ, ꯏꯃꯥꯅ ꯏꯍꯦꯟ ꯍꯦꯜꯂꯤ ꯅꯨꯡꯁꯤꯕ꯫ ꯏꯃꯥꯗꯤ ꯅꯆꯥꯒꯤ ꯏꯍꯥꯟ ꯍꯥꯟꯕ ꯃꯔꯨꯞꯅꯤ꯫ ꯅꯆꯥꯅ ꯍꯤꯡꯂꯤꯁꯦ ꯏꯃꯥꯒꯤꯗꯃꯛꯇꯅꯤ꯫ ꯏꯃꯥꯅ ꯀꯔꯤꯒꯤ ꯋꯥꯔꯤꯅꯣ? ꯅꯆꯥ ꯂꯩꯔꯤꯁꯤꯗꯤ꯫ ꯑꯣ, ꯌꯥꯔꯦ, ꯌꯥꯔꯦ꯫ ꯅꯪꯅ ꯏꯃꯥꯕꯨ ꯊꯥꯒꯠꯂ ꯊꯥꯒꯠꯂꯒꯅꯦ ꯑꯗꯨꯝ ꯊꯝꯕ꯫ ꯃꯤꯌꯥꯝ ꯃꯃꯥꯡꯗꯅꯦ ꯏꯃꯧꯗꯣ ꯃꯥꯡ ꯊꯥꯔꯒ ꯄꯨꯅꯤꯡꯈ꯭ꯔꯦꯗ꯫ ꯐꯪꯈꯤꯗ꯭ꯔꯅꯦ ꯑꯩꯕꯣ? ꯐꯪꯒꯅꯤꯃꯤ ꯏꯃꯥ ꯅꯪꯕꯣ꯫ ꯑꯩꯅꯦ ꯏꯃꯥꯒꯤ ꯅꯃꯧꯗꯣ ꯁꯣꯏꯗꯅ ꯄꯤꯒꯅꯤꯁꯦ꯫ ꯑꯗꯣ ꯉꯁꯤꯗꯤ ꯁꯨꯇꯤꯅꯤꯅ ꯑꯦꯟꯁꯥꯡ ꯑꯍꯥꯎꯕ ꯑꯃ ꯆꯥꯁꯤꯔꯣ? ꯏꯃꯥ, ꯉꯥ ꯆꯥꯁꯤꯔꯣ? ꯑꯩ ꯉꯥ ꯂꯩꯔꯨꯒꯦ꯫ ꯉꯥ ꯆꯥꯗꯕ ꯀꯨꯏꯔꯦ꯫ ꯆꯥꯅꯤꯡꯗꯦ, ꯆꯥꯅꯤꯡꯗꯦ꯫ ꯏꯃꯥ ꯉꯥꯒ ꯆꯥꯅꯤꯡꯗꯦꯀꯣ꯫ ꯆꯥꯅꯤꯡꯂꯒꯅꯦ, ꯍꯌꯦꯡ ꯅꯪꯒꯤ ꯅꯨꯄꯤꯗꯣ ꯂꯥꯛꯑꯒ ꯍꯥꯎꯅ ꯊꯣꯡꯍꯜꯂꯨ꯫ ꯏꯃꯥꯗꯤꯅꯦ, ꯅꯪꯒꯤ ꯉꯥꯒ ꯊꯣꯡꯕ ꯉꯝꯂꯔꯣꯏ꯫ ꯏꯃꯥ ꯄꯣꯊꯥꯎꯔꯒꯦ, ꯆꯥꯛꯀꯗꯣ ꯅꯪꯅ ꯊꯣꯡꯗꯣꯛꯎ꯫ ꯅꯐꯤꯒꯗꯣ ꯉꯜꯂꯤꯉꯩꯗ ꯁꯨꯗꯣꯛꯎ꯫ ꯃꯃꯥꯒꯤ ꯋꯥꯗꯨ ꯇꯥꯕꯗ ꯐꯝꯂꯝꯕꯗꯩ ꯐꯨꯛ ꯍꯧꯒꯠꯂꯤ꯫ ꯑꯗꯨꯒ ꯃꯅꯥꯛꯇ ꯐꯝꯂꯤꯕ ꯃꯃꯥꯒꯤ ꯃꯉꯛꯁꯝꯗꯨꯗ ꯀꯣꯜꯂꯒ, "ꯑꯩꯒꯤ ꯏꯃꯥꯗꯤ ꯃꯔꯝ ꯃꯣꯛꯄꯤꯅꯤ꯫ ꯍꯥꯎꯕꯅꯤꯗ ꯏꯃꯥꯅ ꯊꯣꯡꯕ ꯉꯥꯗꯣ꯫ ꯎꯏ ꯎꯏꯒ ꯂꯥꯎꯔꯗꯅ ꯃꯍꯤꯒꯗꯣ ꯀꯪꯇꯛ ꯇꯧꯕꯅꯤ꯫ ꯑꯁ, ꯍꯥꯎꯕꯅꯤꯅꯦ, ꯅꯞ ꯅꯞꯀꯁꯨ ꯂꯥꯎꯕꯅꯤꯅꯦ꯫ ꯃꯤꯠꯁꯤꯗ ꯎꯔꯦꯕꯁꯦ, ꯃꯇꯨꯝ ꯃꯇꯨꯝꯗꯣ꯫ ꯁꯤꯗ ꯑꯉꯥꯎꯕꯁꯤꯗꯤ, ꯂꯩꯔꯨꯔꯣ, ꯂꯩꯔꯨꯔꯣ ꯉꯥꯗꯣ, ꯏꯃꯥ ꯊꯣꯡꯕꯤꯔꯒꯦ꯫" ꯑꯁꯤ ꯍꯥꯏꯔꯝꯃꯒ ꯃꯃꯥ ꯏꯕꯦꯝꯃ ꯁꯅꯥꯍꯟꯕꯤꯗꯣ ꯏꯃꯨꯡꯗ ꯆꯪꯈ꯭ꯔꯦ꯫ ꯏꯕꯣꯆꯧꯕꯅ ꯃꯥꯒꯤ ꯗ꯭ꯔꯥꯏꯚꯔ ꯑꯀꯥꯁꯄꯨ ꯀꯧꯔꯛꯂꯝꯃꯤ꯫ "ꯑꯀꯥꯁ, ꯇꯥꯕ꯭ꯔꯣ?" ꯑꯀꯥꯁꯇꯣ ꯒꯥꯔꯤ ꯆꯥꯝꯗꯨꯅ ꯂꯩꯔꯝꯕꯅꯤ, ꯑꯗꯨꯒ ꯁꯠ ꯈꯨꯝꯂꯛꯏ꯫ "ꯀꯔꯤ ꯍꯥꯏꯒꯦ ꯇꯥꯝꯆꯧ?" "ꯁꯤꯗ ꯂꯥꯎ, ꯇꯥꯝꯆꯧ ꯋꯥ ꯍꯥꯏꯒꯦ꯫" ꯑꯀꯥꯁꯇꯣ ꯄ꯭ꯔꯞ ꯄ꯭ꯔꯞ ꯂꯥꯛꯏ꯫ "ꯇꯥꯝꯆꯧ, ꯀꯔꯤ ꯇꯥꯛꯄꯤꯒꯗꯕ?" "ꯁꯦ, ꯄꯩꯁꯥꯁꯦ ꯄꯨꯔꯒ ꯉꯥ ꯂꯩꯔꯣ꯫ ꯉꯁꯤꯗꯤ ꯁꯟꯗꯦꯅꯤꯅ ꯉꯥ ꯆꯥꯁꯤ, ꯏꯃꯥꯒ ꯑꯩꯈꯣꯏ ꯑꯍꯨꯝ꯫" "ꯐꯅꯤ ꯇꯥꯝꯆꯧ, ꯆꯠꯆꯔꯨꯈꯤꯒꯦ꯫ ꯑꯗꯣ ꯒꯥꯔꯤꯗꯨꯕꯨ ꯆꯥꯝꯕ ꯂꯣꯏꯔꯕ꯭ꯔꯣ?" "ꯂꯣꯏꯔꯦ ꯇꯥꯝꯆꯧ꯫" "ꯐꯔꯦ ꯐꯔꯦ, ꯑꯗꯨꯗꯤ ꯉꯁꯤꯗꯤ ꯑꯣꯐꯤꯁ ꯆꯠꯂꯔꯣꯏꯗꯕꯅꯤꯅ ꯒꯥꯔꯤꯗꯣ ꯒꯔꯦꯖ ꯏꯟꯁꯤꯜꯂꯝꯃꯨ꯫ ꯅꯪꯅ ꯑꯦꯛꯇꯤꯚꯥꯗ ꯑꯣꯏꯅ ꯆꯠꯂꯣ꯫ ꯑꯩꯒꯤ ꯀꯥꯗꯅꯦ ꯁꯣꯗꯣ ꯂꯩꯍꯧꯕꯅꯤ, ꯂꯧꯔꯣꯀꯣ꯫" "ꯍꯣꯏ ꯇꯥꯝꯆꯧ꯫" "ꯑꯗꯨꯒꯅꯦ, ꯅꯪꯅ ꯊꯣꯛꯂꯛꯄꯗ ꯏꯃꯥꯒꯤ ꯅꯥꯛꯇ ꯆꯪꯉꯝꯃꯨ꯫ ꯑꯋꯥꯠ ꯑꯄꯥ ꯀꯩꯀꯩ ꯂꯩꯒꯦ ꯍꯪꯉꯣ꯫ ꯆꯠꯂꯤꯉꯩꯗ ꯄꯨꯟꯅ ꯂꯩꯔꯛꯅꯕꯅ꯫ ꯐꯒꯅꯤ ꯇꯥꯃꯣꯆꯧ꯫" ꯑꯀꯥꯁꯅ ꯉꯥ ꯂꯩꯕ ꯆꯠꯈ꯭ꯔꯕ ꯃꯇꯨꯡ ꯏꯕꯣꯆꯧꯕꯗꯨ ꯃꯥꯒꯤ ꯀꯥꯗ ꯆꯪꯂꯛꯑꯝꯃꯤ, ꯑꯗꯨꯒ ꯐꯃꯨꯡꯗꯨꯗ ꯑꯃꯨꯛ ꯇꯞꯅ ꯍꯤꯞꯊꯔꯝꯃꯤ꯫ ꯃꯣꯟ ꯃꯌꯥꯗ ꯂꯩꯔꯤꯕ ꯐꯣꯟꯗꯣ ꯇꯥꯞ ꯂꯧꯔꯒ ꯍꯥꯡꯉꯒ ꯌꯦꯡꯉꯤ, ꯑꯗꯨꯕꯨ ꯃꯤꯁ ꯀꯣꯜ 13 ꯂꯩꯔꯝꯃꯤ꯫ ꯃꯗꯨ ꯎꯕꯗ ꯏꯕꯣꯆꯧꯕꯗꯨ ꯃꯃꯤꯠꯇꯨ ꯈꯪꯂꯥꯎ ꯂꯥꯎꯊꯣꯛꯏ꯫ 13 text message from ꯃꯂꯌꯥ꯫ ꯃꯦꯁꯦꯖꯁꯤꯡꯗꯣ ꯄꯥꯔꯨꯗ꯭ꯔꯦ, ꯀꯣꯜ ꯑꯣꯏꯅ ꯁꯠ ꯇꯧꯁꯤꯜꯂꯛꯏ꯫ ꯑꯃꯗꯨꯁꯨ ꯁꯠ ꯑꯗꯨꯃꯛ ꯄꯥꯏꯈꯠꯂꯛꯏ꯫ "ꯍꯜꯂꯣ, ꯇꯥꯝꯆꯧ?" ꯈꯣꯟꯖꯦꯜꯗꯣ ꯇꯥꯕꯗ ꯏꯕꯣꯆꯧꯕꯗꯨ ꯅꯣꯛꯐꯦꯠ ꯇꯧꯏ꯫ "ꯍꯥꯎ꯫" "ꯇꯥꯝꯆꯧ, ꯅꯪ, ꯅꯪ, ꯅꯪ!" "ꯑꯦ, ꯀꯔꯤ ꯍꯥꯏꯔꯤꯅꯣ ꯑꯗꯨꯕꯣ?" "ꯃꯤꯁ ꯀꯣꯜ ꯃꯌꯥꯝꯗꯣ ꯎꯗ꯭ꯔꯣ?" "ꯎꯕꯒꯤꯅꯤꯅꯦ ꯑꯩꯅ ꯀꯣꯜ ꯑꯣꯏꯅ ꯇꯧꯔꯛꯏꯁꯦ꯫" "ꯑꯗꯣ ꯇꯥꯝꯆꯧ ꯀꯗꯥꯏꯗ ꯂꯩꯔꯨꯒꯦ ꯅꯪꯕꯣ?" "ꯑꯣ, ꯏꯁꯧ ꯂꯥꯡꯕꯤꯌꯦ, ꯅꯪꯒꯤ ꯇꯥꯝꯆꯧꯁꯦ ꯉꯁꯤꯗꯤ ꯁꯟꯗꯦꯅꯤꯅ ꯌꯥꯍꯧꯁꯨ ꯈꯔ ꯊꯦꯡꯗꯣꯛꯈ꯭ꯔꯕ꯫ ꯑꯗꯒꯤ ꯍꯧꯒꯠꯂꯛꯄꯗ ꯏꯃꯥꯒꯤ ꯕꯥꯁꯟ ꯃꯌꯥꯝꯗꯣ ꯑꯃꯨꯛ ꯇꯥꯔꯨꯔꯦ꯫ ꯑꯗꯨꯒ ꯑꯩꯒꯤ ꯀꯥꯗ ꯑꯃꯨꯛ ꯀꯥꯈꯠꯂꯛꯄꯗꯅꯦ, ꯐꯣꯟꯗ ꯑꯩꯒꯤ ꯅꯨꯡꯁꯤꯕꯤꯒꯤ ꯃꯦꯁꯦꯖ ꯃꯌꯥꯝꯁꯤꯅ ꯋꯥꯏ ꯆꯥꯏꯔꯝꯃꯕ꯫ ꯑꯗꯨꯒꯤ ꯀꯣꯜ ꯇꯧꯔꯛꯄꯅꯤ꯫ ꯑꯗꯣ ꯅꯪꯕꯨ ꯀꯔꯤ ꯍꯥꯏꯒꯦ ꯍꯥꯏꯔꯤꯅꯣ, ꯇꯥꯝꯆꯧꯗ ꯑꯗꯨꯛ ꯌꯥꯝ ꯁꯥꯎꯔꯤꯗꯨꯕꯣ?" ꯏꯕꯣꯆꯧꯕꯒꯤ ꯋꯥꯗꯨꯗ ꯃꯂꯌꯥꯗꯨ ꯏꯀꯥꯏꯔꯦ, ꯑꯗꯨꯕꯨ ꯑꯃꯨꯛꯁꯨ ꯍꯪꯖꯤꯜꯂꯤ꯫ "ꯀꯩꯗꯧꯔꯒꯦ ꯃꯤ? ꯀꯔꯤ ꯍꯥꯏꯅꯤꯡꯉꯤꯅꯣ?" ꯃꯂꯌꯥꯗꯣ ꯈꯨꯝꯗ꯭ꯔꯕ ꯌꯥꯗ꯭ꯔꯗꯨꯅ, "ꯃꯤ ꯑꯩ..." "ꯍꯣꯏꯅꯦ, ꯍꯣꯏꯅꯦ, ꯍꯥꯏꯔꯣꯅꯦ, ꯃꯤ ꯑꯩ ꯀꯩꯗꯧꯔꯕ?" "ꯑꯁ, ꯇꯥꯝꯆꯧ, ꯁꯟꯗꯦ ꯑꯣꯏꯕꯗꯨꯗ ꯇꯨꯝꯕ ꯍꯧꯒꯠꯇ꯭ꯔꯤꯕ ꯍꯪꯒꯦꯅ ꯇꯧꯔꯒ꯫" "ꯑꯣꯍꯣ, ꯑꯗꯨꯒꯤ ꯑꯣꯏꯔꯦ꯫ ꯍꯧꯒꯠꯂꯦ, ꯍꯧꯒꯠꯂꯦ꯫" "ꯑꯁ, ꯇꯜꯂꯤꯍꯦ꯫" "ꯀꯔꯤ ꯍꯥꯏꯕ?" "ꯀꯩꯁꯨ ꯍꯥꯏꯗꯦ꯫ ꯇꯥꯝꯆꯧ, ꯑꯩ ꯊꯝꯃꯒꯦ꯫" "ꯅꯪ ꯆꯩ ꯆꯥꯒꯦꯔꯥ, ꯍꯥ? ꯃꯦꯁꯦꯖꯅ ꯋꯥꯏ ꯆꯥꯏꯒꯦ ꯊꯥꯖꯤꯜꯂꯦ, ꯑꯗꯨꯒ ꯊꯝꯃꯒꯦ ꯀꯥꯏꯅ꯫" "ꯑꯁ, ꯇꯥꯝꯆꯧꯁꯤꯗꯤꯕ꯫ ꯑꯗꯣ ꯇꯥꯝꯆꯧ, ꯕ꯭ꯔꯁ ꯇꯧꯗ꯭ꯔꯤꯕꯣ?" "ꯑꯦ, ꯀꯔꯤꯅꯣ? ꯄꯨꯡ 10 ꯇꯥꯔꯀꯥꯟꯁꯤꯗ ꯍꯧꯖꯤꯛ ꯐꯥꯎꯕꯕꯨ ꯕ꯭ꯔꯁ ꯇꯧꯗꯅ ꯂꯩꯒꯗ꯭ꯔꯣ?" "ꯌꯥꯔꯦ ꯑꯗꯨꯏꯗꯤ꯫" "ꯅꯨꯡꯁꯤ ꯋꯥꯔꯤꯔꯣ ꯑꯗꯨꯕꯣ? ꯅꯨꯡꯁꯤ ꯋꯥꯔꯤ ꯁꯥꯕꯁꯤꯕꯨ ꯕ꯭ꯔꯁ ꯇꯧꯅꯕ꯭ꯔꯣ?" "ꯇꯥꯝꯆꯧꯅ ꯊꯦꯡꯅ ꯍꯧꯒꯠꯂꯦ, ꯑꯗꯨ ꯍꯥꯏꯕꯗꯨꯗ ꯁꯨꯝ ꯍꯪꯉꯒ꯫" "ꯍꯣꯏ, ꯍꯣꯏ, ꯕ꯭ꯔꯁ ꯇꯧꯕ ꯂꯣꯏꯕꯗ ꯉꯥꯏꯔꯤꯌꯦ꯫ Good morning, 10 AM꯫" "ꯑꯁ, ꯇꯥꯝꯆꯧ, ꯑꯩ ꯊꯦꯡꯉꯦ, ꯊꯝꯃꯒꯦ꯫" "ꯀꯔꯤ ꯇꯧꯗꯣꯔꯤꯒꯦ ꯅꯪꯕꯣ?" "ꯆꯥꯛ ꯊꯣꯡꯉꯨꯒꯦ ꯇꯧꯕꯅꯦ꯫" "ꯑꯦ, ꯀꯅꯥꯅ ꯆꯥꯅꯕ ꯊꯣꯡꯗꯣꯔꯤꯕ ꯅꯪꯗꯤ?" "ꯑꯩꯈꯣꯏ ꯏꯃꯨꯡꯒꯤꯅꯤ, ꯇꯣꯝꯆꯧ꯫" "ꯊꯣꯡꯉꯨ, ꯊꯣꯡꯉꯨ꯫ ꯁꯣꯝꯗꯅ ꯏꯃꯥ ꯏꯆꯥ ꯆꯔꯥ ꯍꯦꯜꯂꯦ, ꯆꯥꯛ ꯊꯣꯡꯕꯤꯅꯤꯡꯉꯥꯏ ꯂꯩꯇꯗꯅ꯫ ꯅꯪꯅ ꯑꯗꯨꯗꯅꯦ ꯃꯤꯒꯤ ꯆꯥꯛ ꯊꯣꯡꯉꯒ ꯂꯩ꯫" "ꯑꯁ, "ꯇꯝꯆꯥ, ꯍꯧꯖꯤꯛ ꯐꯥꯎꯕ ꯆꯥꯛ ꯊꯣꯡꯗ꯭ꯔꯤꯕꯣ?" "ꯀꯅꯥꯅ ꯊꯣꯡꯕꯤꯗꯧꯔꯤꯒꯦ? ꯏꯃꯥꯁꯨ ꯋꯥꯔꯦ, ꯉꯝꯗ꯭ꯔꯦ꯫ ꯑꯗꯨꯗꯤ ꯆꯔꯥ ꯍꯦꯜꯂꯣꯏꯗ꯭ꯔꯣ? ꯍꯦꯟ ꯇꯥꯔꯦꯗꯅ, ꯊꯣꯡꯗ꯭ꯔꯕꯅꯤꯅ ꯑꯃꯨꯛ꯫" "ꯑꯗꯨꯗꯤ ꯆꯔꯥ ꯁꯨꯝ ꯍꯦꯟ ꯂꯩꯔꯗꯤ ꯀꯃꯥꯏꯅ ꯇꯧꯗꯣꯏꯕ?" "ꯑꯗꯣ ꯑꯩꯉꯣꯟꯗ ꯍꯪꯉꯤꯔꯣ? ꯅꯪ ꯅꯁꯥꯅ ꯚꯥꯞ ꯇꯥꯒꯗꯕ ꯅꯠꯇ꯭ꯔꯣ? ꯅꯪꯅ ꯃꯤꯒꯤ ꯆꯥꯛ ꯊꯣꯡꯉꯒ ꯑꯗꯨꯝ ꯂꯩꯔꯣ꯫ ꯑꯗꯨꯅ ꯏꯃꯥ ꯏꯆꯥꯗꯤ ꯑꯗꯨꯝ ꯆꯔꯥ ꯍꯦꯟ ꯇꯥꯕ ꯀꯣ꯫ ꯃꯤꯂꯥꯎꯕꯤ ꯁꯛꯊꯤꯕꯤ, ꯊꯣꯡꯉꯣ ꯊꯣꯡꯉꯣ ꯆꯥꯛꯇꯣ꯫ ꯇꯥꯝꯆꯧ ꯊꯝꯃꯒꯦꯀꯣ꯫ ꯉꯁꯤ ꯁꯟꯗꯦꯅꯦ, ꯅꯁꯥꯅ ꯚꯥꯞ ꯇꯥꯎ꯫ ꯍꯣꯔꯦꯟ ꯄꯨꯡ 3:30ꯗ ꯏꯕꯥꯅꯤ ꯁꯟꯗꯦ ꯈꯨꯗꯤꯡꯒꯤ ꯎꯅꯕ ꯑꯋꯥꯡ ꯆꯤꯡꯒꯤ ꯂꯝꯄꯥꯛ ꯃꯆꯥꯗꯣ, ꯑꯗꯨꯗ, ꯈꯪꯉꯕ? ꯇꯥꯕ꯭ꯔꯣ?" "ꯇꯥꯏꯌꯦ, ꯇꯥꯝꯆꯧ꯫" "ꯐꯔꯦ, ꯐꯔꯦ, ꯊꯝꯃꯣ꯫ ꯇꯥꯝꯆꯧꯁꯨ ꯊꯝꯃꯒꯦ꯫" ꯑꯁꯤ ꯍꯥꯏꯔꯒ ꯐꯣꯟꯗꯣ ꯀꯛꯈꯤꯔꯝꯃꯤ꯫ "ꯑꯁ, ꯀꯔꯤ ꯅꯨꯄꯥꯅꯣ ꯁꯤꯕꯣ? ꯑꯩꯅ ꯍꯥꯏꯅꯤꯡꯕ ꯋꯥꯒ ꯑꯝꯇ ꯍꯥꯏꯍꯧꯗ꯭ꯔꯦꯁꯦ꯫" ꯃꯨꯛꯁꯨ ꯅꯣꯛꯐꯦꯠ ꯇꯧꯔꯒ ꯍꯥꯏꯔꯤ, "ꯍꯣꯔꯦꯟ ꯄꯨꯡ 3:30ꯅꯤꯀꯣ꯫ ꯑꯗꯨꯗꯤ ꯑꯩ ꯆꯥꯛ ꯊꯣꯡꯉꯨꯈꯤꯒꯦ꯫" ꯑꯁꯨꯝꯅ ꯃꯂꯌꯥꯗꯣ ꯀꯤꯆꯟꯗ ꯆꯪꯈ꯭ꯔꯦ꯫ ꯃꯂꯌꯥ ꯄ꯭ꯔꯣꯐꯦꯁꯔ ꯀꯃꯥꯂꯤꯅꯤ ꯑꯃꯗꯤ DSP ꯂꯣꯌꯥꯉꯝꯕꯒꯤ ꯃꯆꯥꯅꯨꯄꯤꯅꯤ꯫ ꯃꯕꯨꯡ ꯑꯍꯨꯝꯅꯤ꯫ ꯃꯕꯨꯡ ꯑꯍꯨꯝꯒꯤ ꯃꯔꯛꯇ ꯌꯥꯝꯅ ꯀꯦꯅ ꯃꯧꯅ ꯂꯩꯖꯕꯤ ꯃꯂꯌꯥꯅꯤ꯫ ꯃꯃꯥ ꯏꯕꯦꯝꯃ ꯄ꯭ꯔꯣꯐꯦꯁꯔ ꯀꯃꯥꯂꯤꯅꯤ ꯃꯅꯤꯄꯨꯔ ꯌꯨꯅꯤꯚꯔꯁꯤꯇꯤꯒꯤ ꯏꯪꯂꯤꯁ ꯂꯤꯇꯔꯦꯆꯔꯒꯤ ꯍꯦꯗ ꯑꯣꯐ ꯗꯤꯄꯥꯔꯠꯃꯦꯟꯅꯤ꯫ ꯃꯍꯥꯛꯅ ꯄꯥꯏꯔꯤꯕ ꯐꯝꯗꯨꯒ ꯃꯍꯥꯛꯀꯤ ꯑꯣꯏꯔꯤꯕ ꯃꯁꯥꯒꯤ ꯅꯦꯆꯔꯗꯨꯒ ꯈꯔ ꯈꯦꯠꯅꯩ꯫ ꯅꯨꯄꯤ ꯑꯃ ꯑꯣꯏꯕꯒꯤ ꯂꯤꯔꯤ ꯈꯣꯏꯔꯤꯕ, ꯏꯪꯕ ꯇꯞꯄ ꯀꯔꯤꯅꯣ ꯍꯥꯏꯕ ꯃꯍꯥꯛ ꯈꯪꯗꯦ꯫ ꯅꯨꯄꯤ ꯑꯣꯏꯔꯕꯁꯨ ꯃꯤꯅꯨꯡꯁꯤ ꯂꯩꯇꯦ, ꯃꯤꯕꯨ ꯀꯩꯁꯨ ꯂꯩꯇꯅ ꯈꯜꯂꯤ꯫ ꯀꯅꯥꯒꯨꯝꯕ ꯑꯃꯒꯤ ꯃꯐꯝꯗ ꯅꯨꯡꯁꯤ ꯂꯩꯀꯣꯟ ꯑꯣꯏꯕ, ꯐꯖꯕ ꯋꯥ ꯉꯥꯡꯕ ꯍꯩꯇꯦ꯫ ꯃꯥꯒꯤ ꯁ꯭ꯇꯥꯐ ꯃꯁꯦꯟ, ꯃꯥꯒꯤ ꯐꯦꯃꯤꯂꯤ ꯑꯅꯤꯁꯦ ꯅꯠꯇꯕ ꯑꯇꯩ ꯑꯇꯣꯞꯄ ꯃꯤꯑꯣꯏꯁꯤꯡꯕꯨ ꯈꯣꯡꯌꯥꯒꯤ ꯎꯐꯨꯜꯒꯨꯝ ꯈꯜꯂꯤ꯫ ꯋꯥꯖꯥꯎ ꯉꯥꯡꯉꯤ, ꯑꯩ ꯃꯉꯥꯏꯔꯦ ꯍꯥꯏꯅ ꯆꯠꯂꯤ꯫ ꯃꯥꯏꯀꯩ ꯑꯗꯣꯝꯗꯗꯤ ꯃꯥꯒꯤ ꯐꯦꯃꯤꯂꯤ, ꯍꯥꯌꯔ ꯐꯦꯃꯤꯂꯤꯅꯤ꯫ ꯃꯥꯒꯤ ꯐꯦꯃꯤꯂꯤꯅ ꯏꯍꯦꯟ ꯍꯦꯟꯅ ꯁꯤꯜꯂꯤ ꯃꯥꯅ ꯈꯟꯖꯔꯤꯕ꯫ ꯂꯥꯏꯔꯤꯛ ꯍꯩꯕꯤ ꯑꯩꯅꯤ, ꯏꯪꯂꯤꯁ ꯂꯤꯇꯔꯦꯆꯔꯒꯤ ꯄ꯭ꯔꯣꯐꯦꯁꯔꯅꯤ ꯍꯥꯏꯅ ꯌꯥꯝꯅ ꯄꯣꯡꯊꯣꯛꯆꯩ, ꯌꯥꯝꯅ ꯆꯥꯎꯊꯣꯛꯆꯩ꯫ ꯑꯁꯤꯒꯨꯝꯕ ꯄ꯭ꯔꯣꯐꯦꯁꯔ ꯑꯁꯤꯒꯤ ꯃꯆꯥꯅꯨꯄꯤꯅꯤ ꯃꯂꯌꯥ꯫ ꯑꯁꯨꯛꯀꯤ ꯃꯇꯤꯛ ꯈꯦꯠꯅꯩ ꯃꯂꯌꯥꯒ ꯃꯃꯥ ꯏꯕꯦꯝꯃ ꯀꯃꯥꯂꯤꯅꯤꯒ꯫ ꯃꯂꯌꯥꯗꯤ ꯏꯪ ꯇꯞꯄꯤ, ꯃꯇꯝ ꯑꯌꯥꯝꯕꯗ ꯃꯣꯃꯣꯟꯇ ꯅꯣꯛꯏ꯫ ꯌꯥꯝꯅꯁꯨ ꯐꯩ, ꯃꯁꯛꯁꯨ ꯁꯥꯊꯤꯅ ꯐꯖꯩ꯫ ꯃꯁꯝ ꯃꯅꯥ, ꯁꯕꯥꯟ ꯃꯨꯔꯇꯤ ꯑꯋꯥꯠꯄ ꯑꯃꯠꯇ ꯂꯩꯇꯦ꯫ ꯑꯗꯨꯛ ꯐꯖꯕ ꯃꯁꯛꯇꯨꯗ ꯀꯗꯥꯏꯗꯅꯣ ꯀꯔꯤꯗꯅꯣ ꯈꯪꯗꯅ ꯍꯦꯟꯖꯟꯅ ꯅꯨꯡꯁꯤꯕ ꯑꯃꯁꯨ ꯌꯥꯎꯔꯤ꯫ ꯃꯥꯒꯤ ꯃꯇꯧꯁꯤꯗꯅꯤ ꯏꯕꯣꯆꯧꯕꯅ ꯉꯥꯎꯖꯔꯤꯕ꯫ ꯆꯥꯛꯆꯔꯤꯕ, ꯍꯥꯏꯐꯝ ꯈꯪꯗꯅ ꯅꯨꯡꯁꯤꯖꯔꯤꯕꯗꯨꯁꯨ꯫ ꯑꯁꯨꯝꯅ ꯆꯥꯛ ꯏꯁꯤꯡ ꯆꯥꯕ ꯇꯣꯛꯂꯗꯨꯅ ꯏꯕꯣꯆꯧꯕꯗꯣ ꯃꯥꯒꯤ ꯀꯥꯒꯤ ꯁꯣꯐꯥꯗꯨꯗ ꯐꯝꯂꯤ꯫ ꯑꯗꯨꯒ ꯃꯥꯒꯤ ꯗ꯭ꯔꯥꯏꯚꯔꯗꯨ ꯑꯃꯨꯛ ꯀꯧꯔꯛꯏ꯫ "ꯑꯀꯥꯁ, ꯇꯥꯕ꯭ꯔꯣ?" "ꯇꯥꯔꯦ, ꯇꯥꯃꯣꯆꯧ꯫" ꯗ꯭ꯔꯥꯏꯚꯔ ꯑꯀꯥꯁꯇꯨ ꯏꯕꯣꯆꯧꯕꯒꯤ ꯃꯅꯥꯛꯇ ꯂꯥꯛꯑꯝꯃꯤ꯫ "ꯇꯥꯃꯣꯆꯧ, ꯀꯔꯤ ꯇꯥꯛꯄꯤꯒꯗꯕ?" "ꯉꯁꯤꯗꯤ ꯊꯕꯛ ꯂꯩ ꯏꯕꯥꯅꯤ꯫" "ꯀꯔꯤ ꯊꯕꯛꯅꯣ, ꯇꯥꯃꯣꯆꯧ?" "ꯑꯋꯥꯡ ꯆꯤꯡꯌꯥꯒꯤ ꯂꯝꯄꯥꯛ ꯃꯆꯥꯗꯨꯗꯅꯤ꯫ ꯀꯔꯤ ꯊꯕꯛꯅꯣ ꯍꯥꯏꯕꯗꯨꯗꯤ ꯍꯣꯔꯦꯟ ꯆꯠꯂꯒ ꯈꯪꯉꯅꯤ꯫" ꯗ꯭ꯔꯥꯏꯚꯔ ꯑꯀꯥꯁꯇꯨ ꯑꯗꯨꯝ ꯈꯪꯂꯦ, ꯅꯣꯛꯐꯦꯠ ꯇꯧꯔꯒ ꯍꯥꯏꯔꯤ, "ꯑꯩꯈꯣꯏ ꯇꯥꯃꯣꯆꯧꯒꯤ ꯊꯕꯛꯁꯤ ꯑꯔꯨꯕꯅꯤꯅꯦ꯫ ꯁꯥꯄꯝ ꯂꯩꯀꯥꯏꯒꯤ ꯏꯆꯦ ꯃꯃꯥꯂꯤꯅꯤ ꯎꯅꯕ ꯆꯠꯇꯧ ꯑꯣꯏꯔꯤꯅꯤ꯫ ꯑꯩ ꯈꯪꯉꯕꯅꯦꯕ꯫" "ꯆꯠꯂꯣ, ꯆꯠꯂꯣ, ꯅꯪꯁꯨ ꯉꯥꯏꯍꯥꯛ ꯄꯣꯊꯥꯖꯔꯨꯔꯣ꯫ ꯄꯨꯡ 3:30ꯗꯅꯤ꯫" "ꯑꯗꯣ ꯇꯥꯃꯣꯆꯧ, ꯍꯥꯏꯁꯨ ꯍꯥꯏꯕꯅꯤ, ꯏꯆꯦ ꯃꯃꯥꯂꯤꯅꯤꯗꯨ ꯅꯨꯡꯗꯤ ꯅꯨꯡꯁꯤꯍꯦ꯫" "ꯅꯨꯡꯁꯤꯕꯅꯤ ꯑꯀꯥꯁ꯫ ꯏꯆꯦ ꯑꯃꯅ ꯌꯨꯝꯁꯤꯒꯤ ꯃꯧꯒ ꯑꯣꯏꯔꯗꯤꯕ, ꯑꯁ, ꯏꯃꯥ ꯏꯕꯦꯝꯃꯅ ꯍꯔꯥꯎꯖꯒꯗꯕꯗꯣ ꯑꯩꯗꯤ ꯂꯣꯏꯅ ꯎꯔꯦ ꯇꯥꯃꯣꯆꯧ꯫ ꯑꯗꯣ ꯇꯥꯃꯣꯆꯧ, ꯃꯃꯥꯗꯨꯗꯤ ꯍꯥꯎꯇ꯭ꯔꯦꯍꯦ꯫ ꯃꯥ ꯎꯕꯗ ꯍꯥꯀꯠꯆꯕꯤ ꯇꯧꯋꯦ ꯑꯩꯗꯤ꯫" "ꯍꯩ, ꯃꯃꯥꯗꯨ ꯅꯠꯇꯦꯅꯦ ꯂꯧꯗꯧꯔꯤꯁꯦ, ꯃꯆꯥꯅꯨꯄꯤꯗꯨꯅꯤꯅꯦ꯫" "ꯇꯥꯃꯣꯆꯧ, ꯑꯩꯗꯤ ꯍꯥꯏꯖꯕꯗꯨꯅꯤ, ꯃꯃꯥꯗꯨꯒ ꯑꯩꯈꯣꯏ ꯏꯃꯥ ꯏꯕꯦꯝꯃꯒꯗꯤ ꯆꯥꯟꯅꯔꯣꯏ ꯍꯥꯏꯖꯕꯅꯤ꯫" "ꯀꯩꯁꯨ ꯀꯥꯏꯗꯦꯁꯦ ꯑꯀꯥꯁ, ꯃꯃꯥꯗꯨꯒꯤ ꯗꯔꯀꯥꯔ ꯑꯣꯏꯗꯦ꯫" "ꯍꯣꯏ ꯇꯥꯃꯣꯆꯧ, ꯏꯆꯦ ꯃꯃꯥꯌꯥꯜ ꯑꯗꯨ ꯉꯁꯤꯒ ꯌꯨꯝꯁꯤꯗ ꯁꯠ ꯂꯥꯛꯑꯗꯤ ꯅꯨꯡꯉꯥꯏꯖꯈ꯭ꯔꯅꯤꯗ꯫ ꯑꯩꯕꯨ ꯏꯃꯥ ꯏꯕꯦꯝꯃꯗ ꯍꯥꯏꯔꯁꯤꯔꯅꯦ? ꯍꯥꯏꯔꯨꯈꯤꯒꯦ꯫" ꯑꯁꯤ ꯍꯥꯏꯔ ꯑꯀꯥꯁꯇꯣ ꯀꯥꯗꯨꯗꯒꯤ ꯊꯣꯛꯀꯦ ꯇꯧꯏ, ꯑꯗꯨꯕꯨ ꯏꯕꯣꯆꯧꯕꯅ ꯁꯠ ꯍꯥꯏꯔꯛꯏ, "ꯉꯥꯏꯈꯣ ꯑꯀꯥꯁ, ꯀꯔꯟ ꯇꯧꯅꯨ꯫ ꯏꯃꯥꯗꯒ ꯍꯥꯏꯔꯨꯅꯨꯀꯣ, ꯍꯣꯔꯦꯟ ꯍꯜꯂꯒ ꯏꯃꯥꯅ ꯅꯩꯕꯗꯅꯦ ꯇꯥꯃꯣꯆꯧꯁꯦ ꯂꯩꯐꯝ ꯆꯥꯐꯝ ꯑꯃꯠꯇ ꯈꯪꯉꯔꯣꯏ ꯍꯥꯏꯕ꯫" "ꯐꯅꯤ ꯇꯥꯃꯣꯆꯧ, ꯑꯩ ꯍꯦꯛꯇ ꯍꯥꯏꯔꯨꯔꯒꯦ꯫" ꯑꯁꯤ ꯍꯥꯏꯗꯨꯅ ꯑꯀꯥꯁꯇꯣ ꯉꯥꯡ ꯉꯥꯡꯗꯅ ꯆꯦꯟꯈ꯭ꯔꯦ꯫ "ꯑꯀꯥꯁ, ꯑꯀꯥꯁ, ꯍꯥꯏꯔꯨꯅꯨꯀꯣ, ꯅꯪ ꯏꯃꯥꯗ ꯍꯥꯏꯔꯨꯅꯨꯀꯣ꯫" ꯑꯁꯨꯝꯅ ꯅꯨꯡꯊꯤꯜ ꯅꯨꯃꯤꯗꯥꯡ ꯋꯥꯏꯔꯝ ꯄꯨꯡ 3 ꯈꯔ ꯍꯦꯜꯂꯛꯄ ꯑꯗꯨꯋꯥꯏꯗ ꯆꯤꯡꯌꯥꯒꯤ ꯂꯝꯄꯥꯛ ꯃꯆꯥꯗꯨ ꯇꯝꯅ ꯗ꯭ꯔꯥꯏꯚꯔ ꯑꯀꯥꯁꯅ ꯏꯕꯣꯆꯧꯕꯕꯨ ꯒꯥꯔꯤꯗ ꯍꯥꯞꯂꯒ ꯄꯨꯗꯨꯅ ꯂꯥꯛꯂꯤ꯫ ꯃꯐꯝꯗꯣ ꯑꯋꯥꯡ ꯈꯨꯟ ꯀꯧꯏ꯫ ꯈꯨꯟꯗꯨꯕꯨ ꯏꯀꯣꯏ ꯀꯣꯏꯁꯤꯜꯂꯤꯕ ꯆꯤꯡꯁꯥꯡ ꯄꯔꯦꯡꯗꯨꯅ ꯑꯋꯥꯡ ꯆꯤꯡ ꯀꯧꯏ꯫ ꯑꯋꯥꯡ ꯆꯤꯡꯌꯥꯗ ꯂꯩꯔꯤꯕ ꯂꯝꯄꯥꯛ ꯃꯆꯥꯗꯨ ꯌꯦꯡꯕꯗ ꯄꯨꯛꯅꯤꯡ ꯍꯨꯟꯅ ꯐꯖꯩ꯫ ꯂꯝꯄꯥꯛ ꯃꯆꯥꯒꯤ ꯑꯀꯣꯏꯕꯗꯨ ꯃꯅꯥ ꯄꯨꯡꯂꯕ ꯄꯥꯝꯕꯤ ꯀꯌꯥꯅ ꯏꯀꯣꯏ ꯀꯣꯏꯅ ꯍꯧꯏ꯫ ꯁꯥꯡꯅ ꯂꯩꯈ꯭ꯔꯤꯕ ꯆꯤꯡꯌꯥꯗꯨꯒꯤ ꯑꯀꯣꯏꯕꯗꯨ ꯈꯨꯟꯖꯥꯁꯤꯡꯅ ꯏꯀꯣꯏ ꯀꯣꯏꯅ ꯈꯨꯟꯗꯥꯔꯤ꯫ ꯄꯤꯛꯇꯛ ꯇꯧꯕ ꯃꯁꯥ ꯅꯥꯟꯕ ꯌꯨꯝꯁꯤꯡꯅ ꯑꯋꯥꯡ ꯆꯤꯡꯌꯥꯒꯤ ꯂꯩꯇꯦꯡ ꯑꯣꯏꯔꯤ꯫ ꯄꯤꯛꯇꯛ ꯇꯧꯅ ꯂꯩꯔꯤꯕ ꯑꯋꯥꯡ ꯈꯨꯟꯖꯥꯁꯤꯡꯒꯤ ꯊꯣꯡꯒꯥꯜ ꯊꯣꯡꯒꯥꯜꯁꯤꯡꯗꯨ ꯁꯝꯅꯍꯜꯂꯤꯕ ꯂꯝꯕꯤ ꯃꯆꯥꯗꯨ ꯌꯦꯡꯕꯗ ꯑꯁꯨꯛꯀꯤ ꯃꯇꯤꯛ ꯐꯖꯩ꯫ ꯂꯝꯕꯤꯒꯤ ꯃꯇꯥꯏ ꯃꯇꯥꯏꯗꯨ ꯎꯄꯥꯝꯕꯤꯁꯤꯡꯅ ꯏꯀꯣꯏ ꯀꯣꯏꯅ ꯁꯥꯡꯅ ꯍꯧꯔꯤ꯫ ꯅꯥꯀꯟ ꯅꯥꯀꯟꯗ ꯍꯧꯔꯤꯕ ꯄꯥꯝꯕꯤꯁꯤꯡꯗꯨꯒꯤ ꯎꯁꯥꯁꯤꯡꯅ ꯄꯨꯟꯅ ꯂꯝꯁꯤꯟꯅꯗꯨꯅ ꯂꯝꯕꯤ ꯑꯗꯨꯒꯤ ꯃꯊꯛꯇ ꯀꯨꯞꯂꯤ꯫ ꯑꯗꯨꯒ ꯎꯁꯥꯁꯤꯡꯗꯨꯒꯤ ꯃꯈꯥꯗꯅ ꯂꯝꯕꯤꯗꯨ ꯆꯠꯂꯤ꯫ ꯂꯝꯕꯤꯗꯨ ꯆꯠꯄꯗ ꯑꯁꯨꯛꯀꯤ ꯃꯇꯤꯛ ꯅꯨꯡꯉꯥꯏ꯫ ꯂꯝꯕꯤꯗꯨꯗ ꯆꯠꯂꯤꯕ ꯖꯤꯕ ꯈꯨꯗꯤꯡꯃꯛ ꯎꯁꯥꯁꯤꯡꯗꯨꯒꯤ ꯍꯨꯝꯂꯛꯄ, ꯂꯤꯔꯤ ꯂꯤꯔꯤ ꯁꯤꯠꯄ ꯅꯥꯃꯤꯕ ꯅꯨꯡꯁꯤꯠ ꯃꯥꯒꯤ ꯁꯥꯍꯨꯝꯅ ꯌꯩꯕꯗ ꯊꯃꯣꯏ ꯃꯀꯥ ꯂꯥꯝꯖꯩ꯫ ꯂꯝꯕꯤꯗꯨꯒꯤ ꯅꯥꯀꯟꯗ ꯍꯧꯔꯤꯕ ꯎ ꯄꯥꯝꯕꯤꯁꯤꯡꯗꯨꯒꯤ ꯃꯈꯣꯡꯗ ꯂꯥꯞꯇꯛ ꯂꯥꯞꯇꯛꯅ ꯗꯨꯀꯥꯟ ꯃꯆꯥ ꯃꯆꯥꯁꯤꯡ ꯐꯝꯂꯤ꯫ ꯃꯐꯝꯗꯨꯒꯤ ꯐꯖ ꯐꯖꯔꯕ ꯗ꯭ꯔꯤꯁ꯭ꯌꯁꯤꯡꯗꯨꯒꯤ ꯃꯔꯛꯇꯒꯤ ꯍꯦꯟꯅ ꯄꯨꯛꯅꯤꯡ ꯍꯨꯅ ꯐꯖꯕ ꯗ꯭ꯔꯤꯁ꯭ꯌ ꯑꯃ ꯒꯥꯔꯤ ꯃꯅꯨꯡꯗꯒꯤ ꯂꯥꯞꯇꯛꯅ ꯎꯔꯦ꯫ ꯄꯨꯛꯅꯤꯡ ꯍꯨꯅ ꯐꯖꯩ ꯗ꯭ꯔꯤꯁ꯭ꯌ ꯑꯗꯨ ꯎꯕꯗ ꯇꯞꯅ ꯊꯧꯔꯤꯕ ꯒꯥꯔꯤꯗꯨꯒꯤ ꯃꯅꯨꯡꯗ ꯐꯝꯂꯤꯕ ꯏꯕꯣꯆꯧꯕꯗꯨ ꯅꯣꯛꯐꯦꯠ ꯅꯣꯛꯐꯦꯠ ꯇꯧꯖꯩ꯫ ꯎꯔꯦ, ꯆꯤꯡꯌꯥꯒꯤ ꯂꯝꯄꯥꯛ ꯃꯆꯥꯗꯨꯗ ꯀꯣꯏꯆꯦꯟ ꯆꯦꯟꯗꯨꯅ ꯁꯥꯟꯅꯔꯤꯕ ꯑꯉꯥꯡꯁꯤꯡꯗꯨꯕꯨ ꯃꯃꯤꯠ ꯀꯨꯞꯇꯅ ꯌꯦꯡꯂꯤꯕꯤ ꯃꯍꯥꯛꯇꯣ꯫ ꯌꯦꯡꯖꯔꯤ ꯑꯉꯥꯡꯁꯤꯡꯗꯣ ꯃꯨꯟꯅ꯫ ꯅꯨꯡꯁꯤꯕ ꯃꯥꯕꯨ ꯉꯥꯏꯅ ꯉꯥꯏꯅ ꯅꯣꯛꯐꯦꯠ ꯅꯣꯛꯐꯦꯠꯁꯨ ꯇꯧꯖꯩ, ꯀꯅꯥꯒꯨꯝꯕ ꯑꯃꯒꯤ ꯄꯨꯛꯅꯤꯡ ꯍꯨꯔꯤꯕ ꯗ꯭ꯔꯤꯁ꯭ꯌ ꯑꯗꯣ꯫ ꯁꯪꯕꯥꯅꯕꯤ ꯑꯇꯤꯌꯥꯒꯤ ꯄꯥꯡꯈꯛꯅꯤ꯫ ꯑꯁꯪꯕ ꯃꯆꯨꯒꯤ ꯐꯅꯦꯛ ꯑꯃꯒ ꯁꯦꯠꯂꯤ꯫ ꯑꯁꯪꯕ ꯃꯆꯨꯒꯤ ꯐꯨꯔꯤꯠ ꯑꯃ ꯂꯤꯠꯂꯤ꯫ ꯑꯁꯪꯕ ꯃꯆꯨꯒꯤ ꯆꯨꯅꯤ ꯃꯆꯥ ꯑꯃ ꯌꯥꯜꯂꯤ꯫ ꯄꯨꯝꯁꯪ ꯁꯪꯂꯤ ꯁꯪꯕꯥꯅꯕꯤꯗꯣ꯫ ꯅꯨꯃꯤꯗꯥꯡ ꯋꯥꯏꯔꯝꯒꯤ ꯉꯥꯡꯔꯥꯅꯕ ꯅꯨꯃꯤꯠꯀꯤ ꯃꯁꯦꯛ ꯃꯉꯥꯜꯗ ꯁꯪꯇ꯭ꯔꯤꯛ ꯁꯪꯅ ꯂꯦꯞꯂꯤꯕꯤ ꯃꯍꯥꯛꯇꯣ ꯁꯪꯕꯥꯅꯕ ꯑꯇꯤꯌꯥꯒ ꯄꯥꯡꯈꯛꯅꯤ꯫ ꯀꯌꯥꯗꯤ ꯆꯨꯁꯤꯟꯅꯈ꯭ꯔꯦ, ꯀꯌꯥꯗꯤ ꯄꯛꯆꯈ꯭ꯔꯦ꯫ ꯃꯇꯧꯗꯨꯗ ꯉꯥꯎꯈ꯭ꯔꯦ ꯒꯥꯔꯤ ꯃꯅꯨꯡꯗ ꯐꯝꯂꯤꯕ ꯃꯈꯥ ꯂꯩꯀꯥꯏꯒꯤ ꯃꯊꯣꯡ ꯍꯨꯛꯇꯕ ꯈꯣꯏꯃꯨꯗꯣ꯫ ꯒꯥꯔꯤꯗꯨ ꯇꯞꯅ ꯊꯧꯖꯤꯜꯂꯛꯇꯨꯅ ꯂꯝꯄꯥꯛ ꯃꯆꯥꯗꯨꯒꯤ ꯅꯥꯀꯟ ꯑꯣꯏꯔꯞꯅ ꯈꯥꯝꯃꯤ꯫ ꯏꯕꯣꯆꯧꯕꯗꯣ ꯒꯥꯔꯤꯗꯒꯤ ꯇꯞꯅ ꯀꯨꯝꯊꯔꯤ, ꯑꯗꯨꯒ ꯍꯥꯏꯔꯛꯏ, "ꯑꯀꯥꯁ, ꯅꯪ ꯁꯤꯗ ꯂꯩꯔꯝꯃꯨ꯫ ꯏꯕꯥꯅꯤ ꯄꯨꯟꯅ ꯆꯪꯂꯗꯤ ꯑꯥꯗ ꯂꯦꯞꯂꯤꯕꯤ ꯁꯪꯕꯥꯅꯕꯤꯁꯦ ꯏꯀꯥꯏꯈ꯭ꯔꯅꯤ꯫ ꯌꯥꯝ ꯏꯀꯥꯏ ꯊꯤꯕꯅꯤ꯫ ꯇꯥꯝꯆꯧ ꯆꯪꯂꯨꯈꯤꯒꯦ꯫" ꯃꯤꯆꯤꯗꯣ ꯊꯛꯀꯠꯆꯤꯜꯂꯛꯏ꯫ "ꯇꯥꯝꯆꯧ, ꯌꯥꯔꯗꯤ ꯉꯁꯤ ꯑꯗꯨꯝ ꯄꯨꯈ꯭ꯔꯁꯤ ꯏꯆꯦꯃꯁꯦ꯫" "ꯍꯩ, ꯅꯪꯅ ꯃꯔꯣꯜ ꯑꯃ ꯇꯟꯖꯥꯁꯤꯗ꯫ ꯏꯃꯥꯒ ꯅꯕꯥꯅꯤꯅꯦ ꯉꯁꯤꯁꯦ ꯂꯥꯏ ꯑꯃ ꯌꯥꯎꯈ꯭ꯔꯦ ꯋꯥꯅꯤ꯫ ꯑꯩꯅ ꯃꯔꯣꯜ ꯑꯃ ꯃꯤꯍꯨꯟꯁꯦ ꯆꯦꯡꯒꯨꯝ ꯆꯦꯡꯉꯥꯡꯅꯔꯕꯅꯤ꯫" ꯏꯕꯣꯆꯧꯕꯒꯤ ꯃꯇꯧꯗꯨꯗ ꯑꯀꯥꯁꯁꯨ ꯊꯤꯛ ꯊꯤꯛ ꯅꯣꯛꯏ꯫ ꯐꯔꯦ, ꯂꯩꯔꯝꯃꯨꯀꯣ, ꯑꯩ ꯆꯪꯂꯨꯈꯤꯒꯦ꯫" "ꯍꯣꯏ ꯇꯥꯃꯣꯆꯧ, ꯆꯪꯕꯤꯔꯨꯔꯣ꯫ ꯃꯪꯒꯣꯜ ꯑꯣꯏꯕꯤꯔꯣ꯫ Good luck, all the best꯫ ꯅꯪꯀꯣ, ꯁꯤꯅꯤ ꯉꯁꯤ꯫" ꯑꯁꯤ ꯍꯥꯏꯔꯝꯂꯒ ꯏꯕꯣꯆꯧꯕꯗꯣ ꯇꯞꯂꯤ ꯇꯞꯂꯤ ꯆꯪꯁꯤꯜꯂꯒ ꯃꯂꯌꯥꯒꯤ ꯅꯥꯀꯟꯗ ꯇꯞꯂꯞꯅ ꯂꯦꯞꯁꯤꯜꯂꯤ꯫ ꯑꯗꯨꯒ ꯃꯥꯁꯨ ꯑꯉꯥꯡꯁꯤꯡꯗꯣ ꯉꯥꯏꯍꯥꯛ ꯌꯦꯡꯂꯒ ꯂꯩ꯫ "ꯃꯥꯂꯤ꯫" ꯃꯥꯂꯤꯗꯣ ꯈꯪꯄ꯭ꯔꯦꯛ ꯈꯪꯉꯤ꯫ ꯃꯃꯥꯏꯗꯨ ꯐꯠ ꯂꯩꯊꯣꯔꯛꯄꯗ ꯃꯥꯒꯤ ꯇꯥꯝꯆꯧꯗꯣ ꯅꯥꯀꯟꯗ ꯂꯦꯞꯇꯨꯅ ꯂꯩꯔꯝꯂꯤ꯫ ꯃꯕꯥꯅꯤ ꯉꯥꯏꯍꯥꯛꯇꯤ ꯃꯤꯠ ꯆꯥꯟꯅꯩ꯫ ꯑꯉꯛꯄꯅꯤ, ꯃꯂꯌꯥ ꯀꯧꯕꯤ ꯂꯩꯔꯥꯡꯗꯣ ꯀꯣꯏꯔꯥꯎꯅꯕꯤ ꯃꯤꯠꯁꯅꯥ ꯑꯅꯤꯗꯨꯅ ꯃꯒꯨꯜ ꯍꯥꯞꯂꯤꯕꯤ ꯕ꯭ꯂꯦꯛ ꯃꯆꯨꯒꯤ ꯑꯥꯏꯂꯥꯏꯅꯔ, ꯄꯤꯁꯨꯝꯗꯨꯁꯨ ꯕ꯭ꯔꯥꯎꯟ ꯀꯂꯔꯅ ꯄꯥꯇꯛꯅ ꯌꯦꯛꯂꯤ꯫ ꯊꯣꯠ ꯊꯣꯠ ꯂꯥꯎꯕꯤ ꯆꯤꯝꯕꯥꯜꯗꯨꯁꯨ ꯉꯥꯡꯇꯛ ꯇꯧꯕ ꯂꯤꯞꯁꯇꯤꯛ ꯁꯪꯉꯤ꯫ ꯃꯨꯔꯕ ꯁꯪꯕ꯭ꯔꯩ ꯃꯅꯥꯒꯤ ꯆꯤꯡꯍꯤ ꯃꯅꯝꯅ ꯆꯨꯔꯕ ꯁꯝꯂꯥꯡꯗꯨꯅ ꯂꯤꯔꯤ ꯍꯨꯝꯕ ꯃꯥꯂꯪꯕ ꯃꯥꯒꯤ ꯁꯥꯍꯨꯝ ꯐꯪꯕꯗ ꯃꯅꯤꯡ ꯇꯝꯅ ꯂꯥꯛꯅ ꯐꯥꯅ ꯉꯝꯗ ꯍꯥꯏꯅ ꯍꯨꯝꯅ ꯁꯥꯟꯅꯔꯤ꯫ ꯃꯇꯧꯗꯨ ꯎꯕꯗ ꯄꯨꯡꯉꯥꯎ ꯉꯥꯎꯈ꯭ꯔꯦ ꯂꯩꯍꯤꯇꯕꯨ ꯄꯥꯝꯖꯕ ꯈ꯭ꯋꯥꯡꯖꯦꯡꯕ ꯃꯈꯥ ꯂꯩꯀꯥꯏꯒꯤ ꯈꯣꯏꯃꯨꯗꯣ꯫ ꯉꯥꯏꯍꯥꯛ ꯃꯤꯠ ꯆꯥꯟꯅꯔꯕ ꯃꯇꯨꯡ ꯃꯂꯌꯥꯅ ꯇꯞꯂꯞ ꯍꯥꯏꯔꯛꯂꯝꯃꯤ, "ꯇꯥꯝꯆꯧ, ꯀꯌꯥꯝ ꯀꯨꯏꯔꯒꯦ ꯂꯥꯛꯄ? ꯈꯪꯉꯦ ꯋꯥꯅꯤ, ꯑꯍꯝ ꯑꯍꯥꯒ ꯑꯝꯇ ꯍꯥꯏꯔꯛꯇꯦ꯫" "ꯀꯨꯏꯔꯦꯗ ꯇꯥꯝꯆꯧ ꯂꯥꯛꯄ꯫ ꯅꯨꯃꯤꯗꯥꯡ ꯋꯥꯏꯔꯝꯒꯤ ꯉꯥꯡꯔꯥꯅꯕ ꯅꯨꯃꯤꯠꯀꯤ ꯃꯉꯥꯜꯗ ꯁꯪꯇ꯭ꯔꯤꯛ ꯁꯪꯅ ꯁꯪꯋꯥꯅꯕꯤ ꯑꯇꯤꯌꯥ ꯃꯥꯕꯨ ꯉꯝꯖꯅ ꯂꯦꯞꯂꯒ ꯂꯩꯕ ꯑꯩꯒꯤ ꯃꯤꯠꯃꯥꯡꯗ ꯂꯥꯞꯇꯛꯅ ꯒꯥꯔꯤ ꯃꯅꯨꯡꯗ ꯐꯝꯂꯒ ꯉꯥꯏꯍꯥꯛ ꯌꯦꯡꯗꯨꯅ ꯂꯩꯊꯣꯛꯎꯕ꯫ ꯀꯣꯅꯦ, ꯁꯪꯇ꯭ꯔꯤꯛ ꯁꯪꯕꯤ ꯁꯪꯋꯥꯅꯕꯤ꯫" ꯃꯂꯌꯥꯗꯣ ꯊꯤꯛ ꯊꯤꯛ ꯅꯣꯛꯂꯛꯏ, ꯑꯗꯨꯒ ꯍꯥꯏꯔꯛꯏ, "ꯀꯗꯥꯏꯗꯒꯤ ꯗꯥꯏꯂꯣꯛꯅꯣ ꯇꯥꯝꯆꯧꯅ ꯉꯥꯡꯉꯤ ꯃꯌꯥꯝꯗꯨꯕꯣ?" ꯑꯁꯤ ꯍꯥꯏꯔꯒ ꯁꯤꯗ ꯁꯤꯗ ꯅꯣꯛꯏ ꯑꯃꯨꯛꯁꯨ꯫ ꯅꯣꯛꯂꯤꯕ ꯃꯂꯌꯥꯗꯣ ꯃꯅꯥꯗꯣ ꯇꯞꯅ ꯂꯩꯔꯛꯏ꯫ "ꯑꯁ, ꯇꯥꯝꯆꯧ, ꯅꯥꯏ ꯃꯤ, ꯇꯧꯔꯛꯀꯅꯨꯕ꯫" "ꯌꯥꯝ ꯅꯣꯛꯅꯤꯡꯕ ꯅꯪ, ꯍꯥ? ꯌꯥꯝ ꯅꯣꯛꯅꯤꯡꯕ꯭ꯔꯕ?" "ꯇꯥꯝꯆꯧꯅ ꯅꯣꯛꯍꯜꯂꯤ ꯅꯠꯇ꯭ꯔꯣ?" "ꯑꯩꯅ ꯀꯔꯤꯗ ꯅꯣꯛꯍꯜꯂꯤꯕ?" "ꯍꯧꯖꯤꯛꯀꯤ ꯗꯥꯏꯂꯣꯛꯇꯣ, ꯇꯥꯝꯆꯧꯅ ꯍꯥꯏꯈꯤꯕꯗꯣ, ꯑꯗꯨꯗ ꯅꯣꯛꯅꯤꯡꯗꯅ ꯅꯣꯛꯄ꯫ ꯂꯤꯔꯕꯅꯤꯅ ꯁꯥꯍꯤꯇ꯭ꯌꯗꯤ ꯌꯥꯝ ꯋꯥꯡꯉꯦ ꯇꯥꯝꯆꯧꯁꯦ꯫" "ꯑꯦ ꯑꯦ, ꯑꯩꯕꯨ ꯂꯤꯔꯦꯕ? ꯑꯗꯨꯗꯤ ꯍꯥꯏꯃꯟꯗ꯭ꯔꯣ ꯅꯪꯁꯨ? ꯑꯩ ꯈꯛꯇꯔꯣ ꯂꯤꯔꯤꯁꯦ? ꯅꯪꯗꯤ ꯂꯤꯗ꯭ꯔꯤꯕꯣ?" "ꯑꯩꯗꯤ ꯂꯤꯗ꯭ꯔꯤ, ꯆꯍꯤ 25 ꯈꯛꯇ ꯉꯥꯏꯔꯤ꯫ ꯇꯥꯝꯆꯧꯗꯤ ꯆꯍꯤ 30 ꯍꯦꯜꯂꯗꯨꯗꯤ꯫ ꯏꯁ, ꯁꯪꯃꯥꯟꯅꯕꯤ ꯀꯥꯏꯅ ꯑꯩꯕꯨ꯫" "ꯑꯣ, ꯁꯪꯃꯥꯟꯅꯕꯤ ꯍꯥꯏꯕꯁꯤ ꯂꯤꯔꯀꯥꯟꯗ ꯍꯥꯏꯅꯕ ꯑꯣꯏꯔꯦ꯫ ꯇꯥꯝꯆꯧꯗꯤ ꯈꯪꯖꯍꯧꯗ꯭ꯔꯕꯗꯣ꯫ ꯑꯗꯨ ꯑꯣꯏꯔꯗꯤ ꯑꯃꯨꯛꯁꯨ ꯍꯥꯏꯇꯥꯔꯦꯗꯅ, "ꯑꯣ, ꯁꯪꯕꯥꯅꯕꯤ, ꯁꯪꯇ꯭ꯔꯤꯛ ꯁꯪꯕꯤ꯫ ꯑꯁ, ꯇꯥꯝꯆꯧꯁꯤꯗꯤ ꯇꯜꯂꯤꯍꯦ꯫" ꯑꯁꯤ ꯍꯥꯏꯔꯒ ꯃꯕꯥꯅꯤ ꯄꯨꯟꯅ ꯅꯣꯛꯃꯤꯟꯅꯩ꯫ ꯉꯥꯏꯍꯥꯛ ꯅꯣꯛꯃꯤꯟꯅꯔ ꯃꯇꯨꯡ ꯏꯕꯣꯆꯧꯕꯅ ꯇꯞꯅ ꯍꯥꯏꯔꯛꯂꯝꯃꯤ, "ꯃꯣꯂꯣꯌꯥ꯫" "ꯀꯔꯤ ꯍꯥꯏꯒꯦ?" "ꯇꯥꯝꯆꯧ, ꯋꯥ ꯍꯥꯏꯒꯦꯁꯦ꯫ ꯍꯥꯏꯁꯨ ꯍꯥꯏꯕꯅꯤ ꯃꯥꯜꯂꯤ꯫ ꯏꯕꯥꯅꯤ ꯁꯨꯃꯥꯏꯅ ꯁꯨꯝ ꯂꯩꯕ ꯌꯥꯔꯣꯏ꯫ ꯑꯩꯈꯣꯏ ꯑꯉꯥꯡ ꯑꯃꯠꯇ ꯅꯠꯅꯗ꯭ꯔꯤ꯫ ꯑꯁꯤꯒꯤꯁꯨ ꯃꯊꯛꯇ ꯑꯩꯒꯤ ꯏꯃꯥ ꯑꯍꯜ ꯑꯣꯏꯔꯦ꯫ ꯏꯃꯥ ꯋꯥꯔꯦ ꯃꯣꯂꯣꯌꯥ꯫ ꯃꯆꯥ ꯃꯃꯧꯒꯤ ꯁꯦꯕꯥ ꯄꯥꯝꯂꯤ꯫ ꯏꯕꯥꯅꯤꯒꯤ ꯑꯣꯏꯕ ꯐꯤꯔꯦꯞ ꯑꯃ ꯂꯧꯅꯕ ꯇꯧꯁꯤ꯫ ꯄꯥꯕꯨꯡꯅ ꯉꯟꯇꯥꯅ ꯍꯨꯟꯗꯣꯛꯄꯤꯔꯝꯕꯗꯒꯤ ꯏꯃꯥꯅ ꯑꯩꯕꯨ ꯉꯁꯤꯒꯤ ꯄꯨꯟꯁꯤꯁꯦ ꯑꯣꯏꯔꯛꯅꯕ ꯍꯣꯠꯅꯕꯗꯅꯦ ꯌꯥꯝ ꯋꯥꯖꯈꯤ꯫ ꯂꯨꯈ꯭ꯔꯥꯕꯤ ꯑꯣꯏꯕꯒꯤ ꯂꯩꯀꯥꯏꯒꯤ ꯃꯤꯅꯣꯛ ꯃꯩꯁꯥ ꯀꯌꯥ ꯑꯃꯁꯨ ꯋꯥꯅ ꯈꯥꯡꯈꯤ, ꯑꯩꯇꯕꯨ ꯃꯤ ꯑꯣꯏꯍꯧꯔꯕꯗꯤ ꯍꯥꯏꯅ꯫ ꯑꯗꯨꯕꯨ ꯃꯥꯂꯤ, ꯑꯩ ꯉꯁꯤꯗꯤ ꯃꯤ ꯑꯣꯏꯔꯦ꯫ ꯀꯅꯥꯒꯤꯁꯨ ꯃꯇꯦꯡ ꯌꯥꯎꯗꯅ ꯍꯤꯡꯕ ꯉꯝꯂꯦ꯫ ꯑꯗꯨꯅ ꯑꯩ ꯏꯃꯥꯕꯨ ꯃꯈꯥ ꯇꯥꯅ ꯋꯥꯍꯟꯅꯤꯡꯗ꯭ꯔꯦ꯫ ꯏꯃꯥꯅ ꯍꯤꯡꯂꯤꯉꯩ ꯃꯇꯦꯛ ꯈꯔꯁꯤꯗꯤ ꯅꯨꯡꯉꯥꯏꯅ ꯃꯆꯥ ꯃꯃꯧꯒꯤ ꯀꯨꯝꯍꯩ ꯌꯦꯡꯗꯨꯅ ꯍꯤꯡꯅꯤꯡꯂꯤ꯫ ꯑꯗꯨꯅ ꯃꯥꯂꯤ, ꯅꯪꯁꯨ ꯃꯨꯟꯅ ꯑꯃꯨꯛꯇ ꯈꯜꯂꯨ꯫ ꯑꯗꯨꯒ ꯅꯪꯒꯤ ꯀꯔꯤ ꯐꯤꯔꯦꯞ ꯂꯩꯒꯦ ꯍꯥꯏꯕꯗꯣ ꯇꯥꯝꯆꯧꯗ ꯈꯪꯍꯜꯂꯨ꯫" ꯃꯂꯌꯥꯁꯨ ꯇꯞꯊꯅ ꯃꯨꯟꯅ ꯈꯜꯂꯝꯃꯤ꯫ ꯉꯥꯏꯍꯥꯛ ꯈꯜꯂꯕ ꯇꯨꯡꯗ, "ꯏꯃꯥꯒ ꯇꯥꯝꯆꯧꯒꯅ ꯃꯤꯔꯣꯜ ꯂꯩꯇꯕꯒꯤ ꯋꯥꯔꯤꯗꯣ ꯑꯩꯁꯨ ꯈꯪꯉꯦ ꯇꯥꯝꯆꯧ꯫ ꯑꯩ ꯇꯥꯝꯆꯧꯒ ꯏꯃꯥꯒꯒꯤ ꯅꯥꯛꯇ ꯁꯣꯏꯗꯅ ꯂꯥꯛꯀꯅꯤ꯫ ꯑꯩ ꯏꯃꯥꯒꯤ ꯁꯦꯕꯥ ꯇꯧꯒꯅꯤ, ꯏꯃꯥꯕꯨꯁꯨ ꯅꯨꯡꯉꯥꯏꯅ ꯊꯝꯒꯅꯤ꯫ ꯑꯗꯨꯕꯨ ꯃꯇꯝ ꯈꯖꯤꯛꯇꯪꯗꯤ ꯉꯥꯏꯕꯤꯌꯨ꯫ ꯑꯩꯒꯤ ꯐꯥꯏꯅꯦꯜ ꯑꯦꯛꯖꯥꯝ ꯀꯨꯏꯗ꯭ꯔꯤ, ꯃꯁꯤ ꯐꯥꯎꯗꯪꯗꯤ ꯉꯥꯏꯕꯤꯌꯨ꯫" ꯏꯕꯣꯆꯧꯕꯗꯨ ꯁꯥꯎꯒꯠꯂꯤ꯫ "ꯑꯦꯛꯖꯥꯝ, ꯑꯦꯛꯖꯥꯝ, ꯑꯦꯛꯖꯥꯝ꯫ ꯅꯪ ꯑꯦꯛꯖꯥꯝꯁꯤ ꯀꯌꯥꯃꯨꯛ ꯂꯩꯔꯤꯒꯦ? 10 exam, 12 exam, semester exam, ꯅꯪꯒꯤ ꯑꯦꯛꯖꯥꯝ ꯈꯨꯗꯤꯡꯃꯛ ꯉꯥꯏꯗꯨꯅ ꯂꯥꯛꯄ ꯅꯠꯇ꯭ꯔꯣ? ꯍꯧꯖꯤꯛ ꯑꯃꯨꯛ ꯀꯔꯝꯕ ꯑꯦꯛꯖꯥꯝ ꯉꯥꯏꯈꯣ ꯍꯥꯏꯔꯤꯅꯣ?" "ꯇꯥꯝꯆꯧ, ꯃꯥꯁꯇꯔꯒꯤ ꯑꯔꯣꯏꯕ ꯑꯦꯛꯖꯥꯝ ꯃꯊꯪ ꯊꯥꯗꯅꯦꯕ꯫ ꯑꯗꯨ ꯂꯣꯏꯔꯒ ꯈꯟꯅꯔꯁꯦꯕ꯫ ꯁꯥꯎꯒꯅꯨ, ꯇꯥꯝꯆꯧꯅ ꯄꯪꯁꯥꯎꯗ ꯁꯥꯎꯏ꯫" "ꯁꯥꯎꯕ ꯅꯠꯇꯦꯅꯦ, ꯑꯩꯅ ꯉꯥꯏꯔꯛꯏꯁꯦ ꯀꯌꯥꯝ ꯀꯨꯏꯔꯒꯦ ꯋꯥꯅꯤ꯫ ꯁꯦꯃꯤꯁꯇꯔ ꯑꯦꯛꯖꯥꯝ ꯂꯣꯏꯕ ꯐꯥꯎꯕꯗꯪꯗꯤ ꯉꯥꯏꯕꯤꯌꯨ ꯍꯥꯏꯔꯦ꯫ ꯆꯍꯤ ꯀꯌꯥꯅꯣ ꯑꯩꯅ ꯉꯥꯏꯔꯤꯗꯣ? ꯑꯗꯨꯒꯤ ꯃꯇꯨꯡ ꯑꯃꯨꯛ ꯃꯥꯁꯇꯔ ꯂꯣꯏꯁꯤꯜꯂꯛꯀꯗꯧꯔꯦ꯫ ꯑꯗꯩꯗꯤ ꯁꯤꯒꯤ ꯃꯇꯨꯡꯅ ꯀꯔꯤ?" ꯃꯂꯌꯥꯗꯨ ꯇꯨꯃꯤꯟ ꯂꯩꯈ꯭ꯔꯦ, ꯈꯨꯝꯃꯨꯗ꯭ꯔꯦ꯫ ꯃꯍꯥꯛ ꯈꯨꯝꯕ ꯀꯤꯔꯦ ꯏꯕꯣꯆꯧꯕꯒꯤ ꯃꯇꯧꯗꯨꯗ꯫ ꯉꯁꯥꯏꯗꯒꯤ ꯂꯝꯄꯥꯛ ꯃꯆꯥꯗꯨꯗ ꯁꯥꯟꯅꯗꯨꯅ ꯂꯩꯔꯝꯕ ꯑꯉꯥꯡꯁꯤꯡꯗꯣ ꯂꯣꯏꯅ ꯍꯟꯅꯈ꯭ꯔꯦ꯫ ꯃꯂꯌꯥ ꯍꯣꯏꯒꯤ ꯂꯩꯀꯥꯏꯒꯤ ꯑꯉꯥꯡ ꯅꯨꯄꯥ ꯃꯆꯥ ꯑꯃꯅ ꯁꯥꯟꯅꯔꯝꯕꯗꯒꯤ ꯃꯂꯌꯥꯅ ꯂꯩꯔꯤꯕ ꯑꯗꯣꯝꯗ ꯆꯦꯟꯁꯤꯜꯂꯛꯏ꯫ "ꯆꯦ ꯃꯥꯂꯤ, ꯆꯠꯈꯤꯔꯣꯏꯗ꯭ꯔꯣ? ꯅꯨꯃꯤꯠ ꯇꯥꯗꯧꯔꯦ꯫" "ꯕꯨꯡꯉꯣ, ꯅꯪ ꯆꯠꯂꯝꯃꯣ, ꯆꯤꯆꯦ ꯉꯥꯛꯇꯪ ꯂꯩꯍꯧꯈꯤꯒꯦ꯫" "ꯍꯣꯏ, ꯑꯗꯨꯗꯤ ꯑꯩ ꯆꯠꯂꯝꯃꯒꯦ꯫" ꯑꯗꯨꯒ ꯑꯉꯥꯡꯗꯨꯅ ꯑꯃꯨꯛꯁꯨ ꯅꯣꯛꯐꯦꯠ ꯇꯧꯔꯒ ꯍꯥꯏꯔꯛꯏ, "ꯆꯦ ꯃꯥꯂꯤ, ꯅꯪ ꯉꯁꯤ ꯆꯦꯜꯂꯗꯣꯏꯔꯣ? ꯃꯁꯤ, ꯃꯁꯤ, ꯃꯁꯤ ꯐꯨꯔꯛꯎꯔꯥ ꯅꯪ?" ꯃꯂꯌꯥꯗꯣ ꯃꯈꯨꯠ ꯈꯨꯕꯥꯛꯇ ꯊꯥꯡꯒꯠꯂꯤ꯫ ꯃꯗꯨ ꯎꯕꯗ ꯑꯉꯥꯡꯗꯣ ꯅꯣꯛꯁꯤꯜꯂꯝꯃꯒ ꯈꯪꯆꯦꯟ ꯆꯦꯟꯈ꯭ꯔꯦ꯫ ꯑꯅꯤꯗꯨꯁꯨ ꯌꯦꯡꯅꯔꯒ ꯅꯣꯛꯃꯤꯟꯅꯩ꯫ ꯑꯁꯣꯝꯗꯅ ꯃꯂꯌꯥꯒꯤ ꯃꯕꯨꯡ ꯑꯇꯣꯝꯕ ꯃꯥꯂꯦꯝꯗꯣ ꯃꯂꯌꯥ ꯎꯗꯕꯗꯨꯗ ꯊꯤꯔꯛꯑꯝꯃꯤ꯫ ꯃꯃꯥꯟꯅꯕꯤꯁꯤꯡꯗꯨꯗ ꯍꯪꯂꯨꯒꯦ ꯍꯥꯏꯗꯨꯅ ꯒꯦꯠꯇꯨ ꯍꯥꯡꯂꯒ ꯁꯨꯝ ꯊꯣꯛꯂꯛꯄꯅꯤ ꯃꯥꯂꯦꯝꯗꯣ꯫ ꯃꯂꯌꯥꯒꯤ ꯐꯣꯟꯗꯨꯁꯨ ꯑꯣꯐ ꯂꯩꯈ꯭ꯔꯦ꯫ ꯊꯣꯏꯗꯣꯛꯅ ꯈꯟꯖꯤꯜꯂꯨꯕꯗꯤ ꯅꯠꯇꯦ, ꯁꯨꯝ ꯎꯗꯕꯗꯨꯗ ꯂꯩꯕ꯭ꯔꯥ ꯌꯦꯡꯒꯦ ꯍꯥꯏꯅ ꯊꯣꯛꯂꯛꯄꯅꯤ꯫ ꯑꯗꯨꯒ ꯕꯨꯡꯉꯣꯅ ꯇꯐꯤꯡ ꯇꯐꯤꯡ ꯆꯦꯜꯂꯛꯄꯗꯨ ꯎꯔꯦ꯫ "ꯕꯨꯡꯉꯣ, ꯀꯩꯗꯧꯔꯦ ꯆꯦꯜꯂꯛꯏꯗꯨꯅ? ꯇꯞꯅ ꯂꯥꯛꯄ ꯌꯥꯗ꯭ꯔꯣ?" "ꯗꯥꯝꯆꯥ ꯃꯥꯂꯦꯝ, ꯑꯩ ꯁꯥꯟꯅꯔꯨꯕꯅꯤ, ꯅꯨꯃꯤꯠ ꯇꯥꯈꯤꯗꯧꯔꯦꯅ ꯆꯦꯜꯂꯛꯏꯅꯦ꯫" "ꯑꯗꯨ ꯅꯪꯕꯨ ꯅꯣꯏꯒꯤ ꯆꯤꯆꯦ ꯃꯥꯂꯤꯗꯣ ꯑꯕꯣꯛ ꯃꯌꯨꯝꯒꯤ ꯁꯤꯡꯖꯨ ꯌꯣꯟꯐꯝꯗꯒ ꯂꯩꯕ ꯎꯔꯝꯕ꯭ꯔꯣ?" "ꯏꯁ, ꯆꯦ ꯃꯥꯂꯤꯗꯤ ꯁꯤꯡꯖꯨ ꯌꯣꯟꯐꯝꯗ ꯀꯩꯗꯧꯕꯒꯤ ꯂꯩꯗꯣꯏꯕ? ꯂꯩꯍꯧꯗꯦ, ꯂꯩꯍꯧꯗꯦ꯫ ꯆꯦ ꯃꯥꯂꯤꯗꯤ ꯑꯥꯗ ꯂꯩꯍꯧꯋꯦ꯫" "ꯀꯗꯥꯏꯗ ꯂꯩꯍꯧꯔꯤꯕ?" "ꯆꯤꯡꯌꯥꯒꯤ ꯂꯝꯄꯥꯛ ꯃꯆꯥꯗ꯫" ꯃꯥꯂꯦꯝꯅ, "ꯀꯅꯥꯒ ꯂꯩꯍꯧꯏ ꯕꯨꯡꯉꯣ?" ꯑꯉꯥꯡꯗꯨꯅ ꯃꯈꯨꯠ ꯑꯣ ꯃꯁꯥ ꯑꯣ ꯈꯨꯝꯂꯛꯑꯝꯃꯤ꯫ "ꯑꯗꯨꯕꯨꯔꯣ, ꯃꯈꯥ ꯂꯩꯀꯥꯏꯒꯤ ꯃꯁꯛꯀ ꯌꯥꯝ ꯐꯖꯕ ꯍꯦꯔꯣꯒ ꯃꯥꯟꯕ ꯑꯣꯐꯤꯁꯥꯔ ꯑꯆꯧꯕꯒ ꯑꯣꯏ ꯍꯥꯏꯕ꯭ꯔꯥ, ꯃꯌꯥꯝꯅ ꯇꯥꯝꯆꯧ ꯇꯥꯝꯆꯧ ꯀꯧꯕ ꯏꯕꯣꯆꯧꯕ ꯍꯥꯏꯕꯗꯣ, ꯑꯗꯨꯒ ꯂꯩꯍꯧꯕꯅꯤ꯫ ꯍꯦꯔꯣ ꯃꯥꯟꯕꯗꯨꯅꯅꯦ ꯆꯦ ꯃꯥꯂꯤꯒꯤ ꯃꯈꯨꯠꯀꯥꯗꯣ ꯄꯥꯏꯔꯤꯕ꯫ ꯑꯗꯨꯒꯅꯦ ꯆꯦ ꯃꯥꯂꯤꯒꯤ ꯃꯁꯝꯗꯣ ꯅꯨꯡꯁꯤꯠ ꯃꯔꯛꯁꯤꯗ ꯅꯁꯝꯁꯦ ꯂꯣꯏ ꯐꯥꯔꯦꯅꯦ ꯀꯥꯏꯅ ꯍꯥꯏꯔꯒꯅꯦ ꯌꯥꯝ ꯅꯥꯟꯕꯤꯍꯧꯕꯅꯤ ꯃꯈꯨꯠꯇꯨꯅ꯫ ꯑꯩꯗꯤ ꯁꯥꯟꯅꯕ ꯆꯠꯂꯒ ꯁꯥꯟꯗꯤ ꯁꯥꯟꯅꯔꯛꯇꯕꯤꯗ ꯆꯦ ꯃꯥꯂꯤꯒ ꯍꯦꯔꯣ ꯃꯥꯟꯕꯗꯨꯒ ꯑꯗꯨꯝ ꯌꯦꯡꯉꯒ ꯂꯩꯅꯤ꯫ ꯑꯗꯣ ꯗꯥꯝꯆꯥ ꯃꯥꯂꯦꯝ, ꯑꯩ ꯆꯠꯂꯒꯦ꯫" ꯑꯁꯤ ꯍꯥꯏꯔꯝꯂꯒ ꯑꯉꯥꯡꯗꯣ ꯑꯃꯨꯛ ꯇꯞꯄꯤꯡ ꯇꯞꯄꯤꯡ ꯆꯦꯟꯈ꯭ꯔꯦ꯫ ꯑꯉꯥꯡꯗꯨꯅ ꯍꯥꯏꯔꯝꯂꯤꯕ ꯃꯌꯥꯝꯗꯨ ꯇꯥꯕꯗ ꯃꯥꯂꯦꯝꯗꯨ ꯁꯥꯎꯕꯅ ꯃꯩ ꯍꯧꯔꯦ꯫ ꯌꯨꯝꯂꯣꯝꯗ ꯄ꯭ꯔꯞ ꯄ꯭ꯔꯞ ꯆꯪꯂꯤ, ꯑꯗꯨꯒ ꯀꯟꯅ ꯍꯦꯛꯇ ꯀꯧꯔꯤ, "ꯇꯥꯃꯣ! ꯇꯥꯃꯣ! ꯇꯥꯃꯣ ꯌꯥꯏ!" ꯃꯌꯥꯝꯕ ꯑꯍꯜ ꯃꯉꯥꯜ ꯑꯃꯗꯤ ꯃꯌꯥꯝꯕ ꯌꯥꯏꯕ ꯂꯝꯉꯥꯟꯕ ꯃꯈꯣꯏ ꯑꯅꯤꯗꯨ ꯄꯨꯂꯞ ꯊꯣꯛꯂꯛꯏ꯫ ꯑꯗꯨꯕꯨ ꯃꯥꯂꯦꯝꯗꯤ ꯒꯥꯔꯤ ꯃꯅꯨꯡꯗ ꯂꯩꯔꯝꯂꯦ꯫ ꯄ꯭ꯔꯞ ꯄ꯭ꯔꯞ ꯀꯨꯝꯊꯔꯛꯂꯒ ꯃꯉꯥꯜ ꯍꯪꯂꯤ, "ꯀꯩꯗꯧꯔꯦ ꯇꯣꯝꯕ, ꯅꯪ ꯑꯗꯨ ꯐꯤꯡꯉꯤꯗꯨꯅ?" "ꯇꯥꯃꯣ, ꯀꯣꯟꯅ ꯍꯥꯏꯒꯦ꯫ ꯇꯥꯃꯣꯒ ꯇꯥꯃꯣ ꯌꯥꯏꯒ ꯒꯥꯔꯤꯗ ꯀꯥꯈꯠꯄꯤꯔꯣ, ꯆꯤꯡꯌꯥꯒꯤ ꯂꯝꯄꯥꯛꯇꯅꯤ꯫" "ꯀꯩꯗꯧꯕꯅꯣ ꯇꯣꯝꯕ?" "ꯌꯧꯔꯒ ꯈꯪꯉꯅꯤ꯫" ꯑꯅꯤꯗꯨꯁꯨ ꯑꯗꯨꯝ ꯀꯥꯈꯠꯂꯛꯏ꯫ ꯃꯥꯂꯦꯝꯗꯣ ꯁꯥꯎꯕ ꯍꯦꯟꯃꯟꯈꯤꯕꯅ ꯃꯁꯥꯗꯨ ꯅꯤꯛꯂꯦ꯫ ꯒꯥꯔꯤꯗꯣ ꯄꯥꯏꯈꯩ ꯊꯧꯖꯤꯜꯂꯛꯏ꯫ ꯑꯗꯨꯒ ꯈꯔ ꯂꯥꯞꯇꯛꯅ ꯈꯥꯝꯂꯒ ꯃꯥꯂꯦꯝꯅ, "ꯇꯥꯃꯣ, ꯇꯥꯃꯣ ꯌꯥꯏ, ꯇꯨ, ꯂꯝꯄꯥꯛ ꯃꯌꯥꯗ ꯂꯩꯔꯤꯕ ꯑꯅꯤꯁꯦ ꯌꯦꯡꯕꯤꯌꯨ꯫ ꯇꯥꯃꯣꯒꯤ ꯅꯆꯜꯅꯨꯄꯤ ꯁꯛꯍꯦꯟꯕꯤꯗꯨꯅꯤ꯫ ꯑꯃꯁꯤꯅ ꯃꯈꯥ ꯂꯩꯀꯥꯏꯒꯤ ꯏꯟꯖꯤꯅꯤꯌꯔꯗꯨꯅꯤ꯫" ꯃꯉꯥꯜꯅ, "ꯑꯣ, ꯁꯤꯒꯤ ꯑꯣꯏꯔꯦ꯫ ꯑꯩ ꯐꯖꯅ ꯉꯥꯡꯅꯔꯨꯒꯦ ꯃꯇꯨꯡ ꯇꯧꯗꯅꯕ꯫ ꯅꯈꯣꯏ ꯑꯅꯤꯗꯤ ꯀꯨꯝꯂꯛꯀꯅꯨ, ꯁꯤꯗ ꯁꯨꯝ ꯂꯩꯔꯝꯃꯨ꯫" ꯂꯝꯉꯥꯟꯕꯅ, "ꯃꯥꯅ ꯎꯁꯤꯠꯇꯕ ꯌꯥꯕ꯭ꯔꯥꯅꯦ ꯇꯥꯃꯣ? ꯌꯥꯗꯦ ꯍꯥꯏꯕ ꯑꯃ ꯈꯪꯍꯟꯁꯤ꯫" ꯃꯉꯥꯜꯅ, "ꯑꯗꯨ ꯌꯥꯗꯦ ꯌꯥꯏꯃ꯫ ꯑꯆꯧꯕ, ꯗꯤꯄꯥꯔꯠꯃꯦꯟ ꯑꯃꯒꯤ ꯍꯦꯗꯅꯤ, ꯐꯖꯅ ꯍꯥꯏꯔꯒ ꯂꯣꯏꯔꯦ꯫ ꯃꯤꯒꯤꯁꯨ ꯈꯔ ꯈꯟꯁꯤ꯫ ꯏꯆꯟꯅꯨꯄꯤꯒꯤꯁꯨ ꯏꯖꯠ ꯌꯦꯡꯗꯕ ꯌꯥꯗꯦ꯫ ꯏꯆꯟꯅ ꯄꯤꯛꯇ ꯄꯤꯛꯂꯤꯕ ꯑꯉꯥꯡꯁꯨ ꯅꯠꯇ꯭ꯔꯦ꯫ ꯆꯍꯤ 24, 25 ꯍꯥꯏꯔꯛꯂꯕꯅꯤ꯫ ꯐꯨ ꯆꯩꯗꯨꯅ ꯂꯥꯎ ꯈꯣꯡꯗꯨꯅ ꯋꯥꯔꯛꯄꯒꯤ ꯃꯇꯝ ꯍꯦꯟꯈ꯭ꯔꯦꯅꯦ꯫ ꯑꯃꯁꯨ ꯑꯃꯁꯨ ꯀꯥꯏꯗꯅꯕꯅꯦ ꯑꯩ ꯁꯤꯟꯒꯦꯀꯣ꯫" ꯑꯁꯤ ꯍꯥꯏꯔꯗꯨꯅ ꯃꯈꯣꯏ ꯑꯍꯨꯝꯗꯣ ꯒꯥꯔꯤꯗꯒꯤ ꯀꯨꯝꯊꯔꯛꯂꯦ꯫ ꯃꯂꯌꯥꯒꯤ ꯃꯕꯨꯡ ꯑꯍꯜ ꯃꯉꯥꯜꯗꯣ ꯃꯥꯂꯤꯅ ꯂꯩꯔꯤꯕ ꯃꯐꯝꯗꯨ ꯇꯞꯅ ꯇꯞꯅ ꯆꯪꯉꯛꯏ꯫ ꯑꯅꯤꯗꯨꯗꯤ ꯂꯥꯞꯇꯛꯅ ꯂꯩꯍꯧꯔꯤ꯫ ꯇꯧꯅꯔꯤꯕ ꯏꯔꯥꯡꯗꯨ ꯎꯕꯗ ꯗ꯭ꯔꯥꯏꯚꯔ ꯑꯥꯀꯥꯁꯇꯤ ꯆꯤꯡꯅꯕꯅ ꯂꯣꯏꯔꯦ꯫ "ꯁꯤꯗꯤ ꯏꯔꯥꯡ ꯈꯔ ꯊꯣꯛꯀꯗꯧꯔꯤ꯫" ꯄꯣꯀꯦꯠꯇꯒꯤ ꯐꯣꯟꯗꯣ ꯁꯠ ꯂꯧꯊꯣꯛꯏ, ꯑꯗꯨꯒ SI ꯔꯦꯀꯤꯗ ꯀꯣꯜ ꯇꯧꯁꯜꯂꯤ꯫ ꯔꯦꯀꯤꯁꯨ ꯁꯠ ꯄꯥꯏꯈꯠꯂꯤ꯫ "ꯍꯜꯂꯣ, ꯑꯥꯀꯥꯁ, ꯅꯣꯏ ꯀꯥꯏꯗ ꯂꯩꯒꯦ?" "ꯗꯥ ꯔꯦꯀꯤ, ꯆꯤꯡꯌꯥꯒꯤ ꯂꯝꯄꯥꯛ ꯃꯆꯥꯗꯨꯗ ꯂꯩ꯫ ꯏꯔꯥꯡ ꯈꯔ ꯊꯣꯛꯀꯗꯕ ꯃꯥꯜꯂꯤ꯫ ꯗꯥ ꯔꯦꯀꯤꯅ ꯌꯥꯔꯒꯗꯤ ꯈꯔ ꯊꯨꯅ ꯌꯧꯁꯤꯟꯕꯤꯔꯛꯑꯣ꯫" "ꯀꯔꯤ ꯇꯧꯅꯕ ꯌꯥꯎꯒꯦ, ꯑꯥꯀꯥꯁ?" "ꯏꯆꯦ ꯃꯥꯂꯤꯒ ꯃꯕꯨꯡ ꯑꯍꯨꯝꯗꯣ ꯃꯐꯝꯁꯤꯗ ꯌꯧꯁꯤꯜꯂꯦ꯫ ꯈꯔ ꯊꯨꯕꯤꯔꯛꯑꯣ꯫" "ꯍꯣꯏ, ꯍꯣꯏ, ꯊꯝꯃꯣ, ꯊꯝꯃꯣ꯫" ꯑꯁꯤ ꯍꯥꯏꯔꯒ ꯐꯣꯟꯗꯣ ꯊꯝꯅꯈ꯭ꯔꯦ꯫ ꯑꯁꯨꯝꯅ ꯔꯦꯀꯤꯁꯨ ꯈꯨꯗꯛꯇ ꯌꯧꯁꯤꯜꯂꯛꯏ꯫ ꯑꯥꯀꯥꯁꯅ, "ꯗꯥ ꯔꯦꯀꯤ, ꯀꯃꯥꯏꯅ ꯇꯧꯁꯤꯒꯦ? ꯇꯥꯝꯆꯧꯗ ꯀꯣꯜ ꯇꯧꯁꯤꯟꯁꯤꯔꯣ?" "ꯉꯥꯏꯈꯣ, ꯉꯥꯏꯈꯣ, ꯌꯦꯡꯈꯤꯁꯤ꯫ ꯀꯔꯤ ꯇꯧꯔꯛꯀꯦ ꯍꯥꯏꯕꯗꯣ꯫ ꯌꯥꯗ꯭ꯔꯒꯅ ꯈꯨꯠ ꯊꯣꯛꯅꯕ ꯇꯥꯔꯦꯗꯅ꯫" "ꯑꯁ, ꯗꯥ ꯔꯦꯀꯤ, ꯃꯕꯨꯡ ꯑꯅꯤꯁꯦ ꯑꯩ ꯍꯩꯅꯗꯦꯅꯦ꯫ ꯑꯍꯟꯁꯤꯕꯨꯗꯤ ꯀꯩꯁꯨ ꯈꯟꯗꯦ꯫" "ꯀꯩꯁꯨ ꯈꯟꯒꯅꯨꯗ ꯑꯥꯀꯥꯁ, ꯃꯣꯏꯅ ꯄꯪꯇꯧ ꯇꯧ ꯌꯥꯕ꯭ꯔꯣ?" ꯁꯣꯝꯗꯅ ꯑꯅꯤꯗꯣ ꯅꯨꯃꯤꯠ ꯇꯥꯁꯤꯜꯂꯛꯂꯦ ꯍꯥꯏꯕ ꯐꯥꯎ ꯀꯥꯎꯕ ꯃꯈꯩ ꯅꯣꯛ ꯅꯣꯛꯇꯅ ꯋꯥꯔꯤ ꯁꯥꯟꯅꯔꯤ꯫ "ꯇꯥꯝꯆꯧ, ꯅꯨꯃꯤꯠ ꯇꯥꯁꯤꯜꯂꯛꯏ, ꯍꯟꯅꯕ ꯇꯧꯕꯤꯔꯣ, ꯑꯩꯁꯨ ꯆꯠꯈ꯭ꯔꯒꯦ꯫" "ꯈꯜꯂꯤꯕꯅꯤ ꯑꯩꯁꯨ꯫" "ꯑꯦ, ꯀꯔꯤ ꯈꯜꯂꯤꯕ?" "ꯁꯨꯝ꯫" "ꯑꯗꯣ ꯀꯔꯤꯅꯣꯕ?" "ꯑꯁꯨꯛ ꯅꯨꯡꯁꯤꯖꯕꯤ, ꯑꯁꯨꯛ ꯐꯖꯕꯤ, ꯑꯁꯨꯛ ꯈꯣꯏꯗꯥꯖꯕꯤ ꯅꯪꯕꯨ ꯊꯅꯝꯂꯒ ꯀꯃꯥꯏꯅ ꯌꯨꯝ ꯆꯠꯁꯤꯒꯦ ꯈꯜꯂꯤꯕ? ꯈꯣꯡꯁꯦ ꯊꯥꯗꯣꯛꯇꯨꯅ ꯆꯠꯅꯤꯡꯗꯕ꯫" ꯃꯂꯌꯥꯗꯣ ꯇꯨꯃꯤꯟꯅ ꯂꯩꯈ꯭ꯔꯦ, ꯈꯨꯝꯂꯛꯇ꯭ꯔꯦ꯫ ꯏꯕꯣꯆꯧꯕꯅ ꯑꯃꯨꯛ ꯃꯈꯥ ꯇꯥꯔꯛꯏ꯫ "ꯃꯥꯂꯤꯌꯥ, ꯅꯨꯃꯤꯠꯁꯨ ꯇꯥꯁꯤꯜꯂꯛꯂꯦ, ꯆꯠꯈ꯭ꯔꯁꯤꯔꯥ?" "ꯀꯔꯤꯒꯤꯅꯣ ꯈꯪꯗꯦ, ꯑꯩꯁꯤ ꯅꯐꯝꯗꯒꯤ ꯈꯣꯡꯁꯦ ꯊꯥꯡꯗꯣꯛ ꯌꯥꯗ꯭ꯔꯦ꯫ ꯃꯝꯁꯤꯜꯂꯛꯇ꯭ꯔꯤꯉꯩꯁꯤꯗ ꯇꯥꯝꯆꯧꯒ ꯆꯠꯈ꯭ꯔꯁꯤ ꯂꯥꯛꯑꯣ꯫ ꯇꯥꯝꯆꯧꯒꯤ ꯇꯨꯡ ꯏꯜꯂꯣ꯫" "ꯑꯩꯅ ꯃꯊꯪ ꯊꯥ ꯐꯥꯎꯗꯪ ꯉꯥꯏꯕꯤꯌꯣ ꯍꯥꯏꯖꯔꯦꯗꯅ꯫" ꯑꯃꯨꯛꯁꯨ ꯏꯕꯣꯆꯧꯕꯒꯤ ꯃꯈꯨꯠꯇꯣ ꯇꯞꯅ ꯄꯥꯏꯁꯤꯜꯂꯒ, "ꯇꯥꯝꯆꯧ, ꯑꯩ ꯅꯅꯥꯛꯇ ꯁꯣꯏꯗꯅ ꯂꯥꯛꯀꯅꯤꯕ꯫ ꯉꯁꯤꯒꯤꯗꯤ ꯍꯜꯂꯣꯕ, ꯊꯦꯡꯖꯤꯜꯂꯦ꯫ ꯇꯥꯝꯆꯥꯅ ꯑꯩ ꯁꯣꯏꯗꯅ ꯊꯤꯔꯛꯑꯅꯤ꯫ ꯑꯩ ꯆꯪꯈ꯭ꯔꯒꯦ꯫" ꯍꯥꯏꯅꯔꯤꯉꯩ ꯇꯥꯟꯖꯥꯗꯨꯗ ꯃꯕꯨꯡ ꯑꯍꯜ ꯃꯉꯥꯜꯗꯣ ꯃꯈꯣꯏ ꯑꯅꯤꯒꯤ ꯇꯨꯡꯗ ꯂꯦꯞꯂꯝꯂꯤ꯫ ꯏꯕꯣꯆꯧꯕꯗꯣ ꯀꯔꯤꯅꯣꯃ ꯈꯨꯝꯒꯦ ꯇꯧꯔꯤꯉꯩ ꯈꯪꯍꯧꯗꯦ, ꯃꯥꯂꯤꯒ ꯃꯕꯥꯅꯤꯒꯤ ꯂꯤꯡꯖꯨꯝ ꯇꯨꯡꯂꯣꯝꯗꯒꯤ ꯇꯞꯅ ꯄꯥꯏꯔꯛꯈꯤꯕ꯫ ꯑꯅꯤꯃꯛ ꯁ꯭ꯋꯥꯏ ꯂꯥꯎꯏ, ꯃꯃꯤꯠ ꯑꯅꯤꯗꯣ ꯇꯞꯅ ꯂꯩꯁꯤꯜꯂꯤ, ꯑꯗꯨꯒ ꯉꯥꯛꯇꯪꯗꯤ ꯉꯛꯅ ꯌꯦꯡꯅꯩ꯫ ꯑꯗꯨꯕꯨ ꯃꯂꯌꯥꯗꯤ ꯏꯀꯥꯏ ꯅꯨꯡꯁꯤ ꯌꯥꯅꯔꯦ, ꯄꯥꯈꯠꯄꯅꯁꯨ ꯃꯁꯥꯗꯣ ꯅꯤꯛꯂꯦ꯫ ꯃꯥꯒꯤ ꯇꯥꯝꯆꯧꯗꯣ ꯐꯨꯕꯤꯒꯗ꯭ꯔꯥ ꯍꯥꯏꯕꯒꯤ ꯃꯤꯄꯥꯏꯕꯅꯁꯨ ꯂꯣꯏꯔꯦ꯫ ꯃꯁꯥꯗꯣ ꯂꯦꯞꯂꯤ ꯍꯥꯏꯕꯇ ꯉꯥꯏꯔꯦ, ꯇꯔꯪ ꯆꯠꯈ꯭ꯔꯕꯅꯤ꯫ ꯃꯔꯛꯁꯤꯗ ꯏꯕꯣꯆꯧꯕꯗꯤ ꯇꯧꯐꯝ ꯈꯪꯗꯅ ꯇꯨꯃꯤꯟ ꯂꯦꯞꯂꯤ꯫ ꯇꯥꯂꯛꯇꯨꯗ ꯃꯉꯥꯜꯗꯣ ꯄꯥꯏꯔꯝꯕ ꯃꯈꯨꯠꯇꯣ ꯇꯞꯅ ꯊꯥꯗꯣꯛꯏ꯫ ꯑꯗꯨꯒ ꯏꯕꯣꯆꯧꯕꯒ ꯃꯥꯂꯤꯒ ꯃꯈꯣꯏ ꯑꯅꯤꯒꯤ ꯃꯔꯛꯇ ꯂꯦꯞꯄꯤ꯫ ꯇꯧꯅꯔꯤꯕꯗꯨ ꯎꯕꯗ ꯔꯤꯀꯤꯒ ꯑꯥꯀꯥꯁꯀꯗꯣ ꯈꯔ ꯆꯪꯁꯤꯜꯂꯛꯏ꯫ ꯑꯁꯣꯝꯗꯒꯤ ꯑꯅꯤꯗꯨꯁꯨ ꯈꯔ ꯆꯪꯁꯤꯜꯂꯛꯏ꯫ ꯉꯥꯏꯍꯥꯛ ꯂꯩꯔꯕ ꯇꯨꯡꯗ ꯃꯉꯥꯜꯅ ꯇꯞꯅ ꯍꯥꯏꯔꯤ, "ꯏꯕꯣꯆꯧꯕ, ꯇꯥꯃꯣ, ꯑꯩ ꯅꯈꯣꯏ ꯑꯅꯤꯗ ꯋꯥ ꯈꯔ ꯍꯥꯏꯒꯦ꯫" "ꯍꯥꯏꯕꯤꯌꯨ ꯇꯥꯃꯣ꯫" "ꯅꯈꯣꯏ ꯑꯅꯤꯃꯛ ꯑꯉꯥꯡ ꯅꯠꯅꯗ꯭ꯔꯦ, ꯑꯐ ꯐꯠꯇ ꯀꯔꯤꯅꯣ ꯈꯪꯉꯕ ꯉꯥꯛꯇꯅꯤ꯫ ꯅꯈꯣꯏꯗ ꯌꯥꯝꯅ ꯇꯥꯛꯂꯨꯕꯒꯤ ꯃꯊꯧ ꯇꯥꯗꯕ꯭ꯔꯅꯁꯨ ꯈꯜꯂꯤ꯫ ꯑꯗꯨꯕꯨ ꯑꯩ ꯉꯁꯤꯗꯤ ꯅꯕꯥꯅꯤꯗ ꯋꯥ ꯈꯔ ꯍꯥꯏꯒꯦ꯫ ꯃꯁꯤꯃꯛꯅ ꯅꯕꯥꯅꯤꯅ ꯇꯥꯃꯣꯆꯧꯗꯤ ꯂꯥꯟꯅ ꯈꯟꯒꯅꯨ꯫ ꯃꯂꯌꯥ ꯑꯩꯒꯤ ꯏꯆꯟꯅꯤ꯫ ꯃꯕꯨꯡ ꯑꯍꯨꯝꯒꯤ ꯃꯅꯨꯡꯗ ꯀꯦꯅ ꯃꯧꯅ ꯂꯩꯖꯕꯅꯤ꯫ ꯅꯨꯃꯤꯠ ꯆꯨꯞꯄ ꯀꯦꯗꯨꯅꯇ ꯂꯥꯡꯗꯨꯅꯇ ꯂꯩꯖꯕꯅꯤ꯫ ꯑꯩꯈꯣꯏꯒꯤ ꯐꯦꯃꯤꯂꯤ ꯍꯥꯌꯔ ꯐꯦꯃꯤꯂꯤꯅꯤ꯫ ꯃꯥꯏꯀꯩ ꯑꯁꯣꯝꯒꯤ ꯑꯣꯏꯅ ꯏꯕꯣꯆꯧꯕ꯫" "ꯇꯥꯛꯄꯤꯌꯨ ꯇꯥꯃꯣ꯫" "ꯑꯩꯒꯤ ꯏꯆꯟꯒ ꯄꯨꯟꯁꯤ ꯂꯩꯄꯨꯟ ꯑꯣꯏꯒꯦ ꯍꯥꯏꯔꯕꯗꯤ ꯌꯥꯝꯗ꯭ꯔꯕꯗ ꯅꯪꯒꯤ ꯐꯦꯃꯤꯂꯤ ꯑꯩꯒꯤ ꯐꯦꯃꯤꯂꯤꯒꯨꯝ ꯍꯥꯌꯔ ꯐꯦꯃꯤꯂꯤ ꯑꯣꯏꯒꯗꯕ꯫ ꯅꯪꯒꯤ ꯃꯥꯡ ꯅꯠꯇ꯭ꯔꯒ ꯇꯨꯡꯗ ꯅꯅꯥꯎ ꯑꯅꯤ ꯂꯩꯒꯗꯕ꯫ ꯑꯩꯒꯤ ꯏꯆꯜꯕꯨꯅ ꯃꯤꯑꯣꯏ ꯑꯅꯤ ꯅꯠꯇ꯭ꯔꯒ ꯑꯍꯨꯝ ꯂꯩꯒꯗꯕ ꯐꯦꯃꯤꯂꯤ ꯑꯃꯒꯤ ꯃꯧ ꯑꯣꯏꯒꯗꯕ꯫ ꯑꯩꯅ ꯄꯤꯔꯤꯕ ꯀꯟꯗꯤꯁꯟꯁꯤꯗ ꯅꯪꯅ ꯂꯦꯞꯄ ꯉꯝꯂꯒꯗꯤ ꯅꯍꯥꯛ ꯑꯩꯒꯤ ꯏꯆꯟꯁꯤ ꯄꯨꯗꯨꯅ ꯆꯠꯈ꯭ꯔꯣ꯫ ꯍꯧꯖꯤꯛ ꯍꯧꯖꯤꯛ ꯑꯣꯏꯔꯤꯕ ꯅꯪꯒꯤ ꯀꯟꯗꯤꯁꯟꯁꯤꯗ ꯑꯩꯒꯤ ꯏꯆꯜꯅ ꯅꯪꯒꯤ ꯄꯨꯟꯁꯤꯗ ꯇꯤꯜꯂꯕ ꯍꯥꯏꯕꯁꯦ ꯑꯣꯏꯊꯣꯛꯇꯕꯅꯤ꯫" "ꯇꯥꯃꯣ꯫" ꯃꯉꯥꯜꯅ ꯑꯃꯨꯛ ꯍꯥꯏꯔꯛꯂꯝꯃꯤ, "ꯄꯨꯟꯁꯤ ꯂꯝꯕꯤ ꯁꯥꯡꯉꯤ ꯏꯕꯣꯆꯧꯕ꯫ ꯉꯁꯤ ꯍꯌꯦꯡ ꯆꯠꯂꯒ ꯂꯣꯏꯒꯗꯕ ꯅꯠꯇꯦ꯫ ꯑꯁꯨꯛ ꯁꯥꯡꯕ ꯄꯨꯟꯁꯤꯁꯦ ꯅꯪ ꯑꯩꯒꯤ ꯏꯆꯟ ꯃꯂꯌꯥꯕꯨ ꯃꯇꯧ ꯀꯔꯝꯅ ꯉꯥꯛ ꯁꯦꯟꯗꯨꯅ ꯊꯝꯒꯅꯤ? ꯃꯕꯨꯡ ꯑꯍꯨꯝꯅ ꯏꯆꯟꯕꯨ ꯃꯤꯀꯨꯞ ꯑꯃꯠꯇ ꯊꯥꯗꯣꯛꯇꯅ ꯁꯦꯟꯅꯔꯤꯕꯅꯤ꯫ ꯑꯁꯤꯒꯨꯝ ꯅꯪꯅ ꯏꯆꯟꯁꯤꯕꯨ ꯁꯦꯟꯅꯕ ꯉꯝꯒꯗꯧꯔꯤꯕ꯭ꯔꯥ? ꯆꯥꯎꯔꯕ ꯌꯨꯝꯗꯨꯗ ꯅꯃꯥ ꯅꯆꯥꯗꯅꯤ ꯂꯦꯜꯂꯤꯕ꯫ ꯃꯇꯝꯒꯤ ꯃꯇꯨꯡ ꯏꯟꯅ ꯅꯪꯒꯤ ꯑꯄꯣꯛꯄꯤ ꯏꯃꯥ ꯑꯗꯨꯃꯛ ꯆꯠꯈꯤꯅꯤ꯫ ꯃꯇꯝꯗꯨꯗ ꯑꯩꯒꯤ ꯏꯆꯟ ꯀꯔꯤ ꯑꯣꯏꯍꯧꯒꯅꯤ? ꯃꯊꯟꯇ ꯌꯨꯝꯗꯨꯗ ꯈꯨꯅꯨ ꯈꯣꯡꯕꯒꯨꯝ ꯈꯣꯡꯗꯨꯅ ꯂꯩꯕ ꯌꯥꯒꯗ꯭ꯔꯥ? ꯃꯇꯝꯗꯨꯗ ꯅꯪ ꯑꯩꯒꯤ ꯏꯆꯟꯕꯨ ꯍꯨꯟꯗꯣꯛꯂꯒ ꯈꯣꯡ ꯊꯥꯡꯗꯨꯅ ꯆꯠꯄ ꯉꯝꯒꯗ꯭ꯔꯥ? ꯅꯠꯇ꯭ꯔꯒ ꯅꯨꯃꯤꯠ ꯈꯨꯗꯤꯡꯒꯤ ꯅꯪ ꯏꯆꯟꯕꯨ ꯄꯨꯗꯨꯅ ꯆꯠꯄ ꯉꯝꯒꯗ꯭ꯔꯥ? ꯍꯣꯏ, ꯍꯤꯡꯕꯗ ꯁꯦꯜ ꯆꯪꯏ, ꯑꯗꯨꯕꯨ ꯁꯦꯜꯗꯤ ꯇꯥꯜꯂꯒ ꯐꯪꯏ꯫ ꯁꯦꯜ ꯍꯥꯏꯕꯗꯨꯗꯤ ꯅꯪꯒꯤꯁꯨ ꯂꯩ꯫ ꯅꯔꯜ ꯅꯊꯨꯝꯅ ꯆꯤꯡꯃꯨ ꯋꯥꯡꯅ ꯄꯩꯗꯨꯅ ꯂꯩꯔꯝꯒꯅꯤ ꯍꯥꯏꯕ ꯈꯪꯏ꯫ ꯑꯗꯨꯕꯨ ꯏꯕꯣꯆꯧꯕ, ꯄꯨꯟꯁꯤ ꯍꯥꯏꯕꯁꯦ ꯄꯨꯟꯅ ꯄꯨꯟꯅ ꯆꯠꯄꯅꯤ, ꯄꯨꯟꯅ ꯄꯨꯟꯅ ꯆꯠꯃꯤꯟꯅꯕ, ꯄꯨꯟꯅ ꯄꯨꯟꯅ ꯍꯤꯡꯃꯤꯟꯅꯕ ꯑꯗꯨꯕꯨꯅꯤ ꯄꯨꯟꯁꯤ ꯍꯥꯏꯔꯤꯕꯁꯦ꯫ ꯁꯦꯜꯅ ꯌꯥꯗꯕ ꯃꯇꯥꯡ ꯍꯥꯏꯕ ꯑꯃꯁꯨ ꯂꯩ꯫ ꯅꯃꯥ ꯅꯃꯥꯟꯅꯕ ꯁꯛꯃꯥꯟ ꯂꯪꯃꯥꯟꯅꯔꯛꯄ ꯃꯇꯝꯗꯨꯗ ꯅꯪꯒꯤ ꯀꯅꯥ ꯊꯣꯛꯂꯛꯀꯅꯤ? ꯏꯆꯟꯒꯤ ꯀꯅꯥ ꯆꯣꯡꯊꯣꯛꯄꯤꯔꯛꯀꯅꯤ? ꯃꯇꯝꯗꯨꯗ ꯅꯪꯒꯤ ꯁꯦꯜ ꯆꯕꯨꯟ ꯆꯕꯨꯟꯗꯣ ꯀꯔꯤ ꯇꯧꯕ ꯉꯝꯈꯤꯗꯣꯔꯤ? ꯑꯗꯨꯅ ꯅꯈꯣꯏ ꯑꯅꯤ ꯃꯨꯟꯅ ꯈꯜꯂꯨ, ꯌꯨꯝꯕꯥꯜ ꯄꯨꯟꯁꯤꯗ ꯈꯣꯡ ꯊꯥꯡꯗ꯭ꯔꯤꯉꯩꯗ꯫ ꯑꯗꯨꯒ ꯃꯆꯜꯅꯨꯄꯤ ꯃꯂꯌꯥꯗ ꯑꯃꯨꯛ ꯑꯣꯟꯁꯤꯜꯂꯛꯑꯒ ꯌꯥꯝꯅ ꯅꯨꯡꯁꯤꯅ ꯌꯦꯡꯂꯒ ꯍꯥꯏꯔꯛꯏ, "ꯃꯥꯂꯤꯌꯥ, ꯏꯕꯨꯡꯒꯤ ꯑꯇꯥꯡꯕꯤ, ꯏꯆꯜꯅ ꯂꯩꯔꯨꯒꯗꯕ ꯏꯃꯨꯡꯗꯣ ꯌꯥꯝꯅ ꯈꯨꯀꯟ ꯄꯥꯡꯒꯟꯕ ꯏꯃꯨꯡ ꯑꯣꯏꯒꯗꯕ꯫ ꯁꯥꯒꯩ ꯅꯥꯇꯩ ꯃꯆꯤꯟ ꯃꯅꯥꯎ ꯄꯨꯟꯅ ꯆꯠꯃꯤꯟꯅꯕ, ꯄꯨꯟꯅ ꯆꯥꯃꯤꯟꯅꯕ, ꯄꯨꯟꯅ ꯅꯨꯡꯉꯥꯏꯃꯤꯟꯅꯕ, ꯍꯔꯥꯎ ꯍꯔꯥꯎ ꯅꯣꯛꯅ ꯈꯦꯅ ꯃꯆꯤꯟ ꯃꯅꯥꯎꯁꯤꯡ ꯄꯨꯟꯅ ꯍꯤꯡꯃꯤꯟꯅꯕ ꯅꯪꯒꯤ ꯌꯨꯝꯕꯥꯜ ꯄꯨꯟꯁꯤꯗꯣ ꯇꯥꯃꯣꯒꯤ ꯏꯐꯝꯗ ꯎꯠꯀꯦ ꯍꯥꯏꯕ꯭ꯔꯥ? ꯅꯠꯇ꯭ꯔꯒꯅ ꯅꯪꯒꯤ ꯇꯥꯝꯆꯧꯒꯤ ꯇꯨꯡ ꯏꯟꯈ꯭ꯔꯒꯦ ꯍꯥꯏꯕ꯭ꯔꯥ? ꯏꯕꯨꯡꯅ ꯏꯆꯜꯒꯤ ꯃꯐꯝꯗ ꯈꯣꯡꯊꯥꯡ ꯑꯅꯤꯁꯦ ꯄꯤꯔꯤ꯫ ꯈꯣꯡꯊꯥꯡ ꯑꯅꯤꯁꯤꯗꯒꯤ ꯏꯆꯜꯒꯤ ꯑꯄꯥꯝꯕ ꯈꯣꯡꯊꯥꯡꯗꯣ ꯇꯥꯃꯣꯒꯤ ꯃꯥꯡꯗ ꯍꯧꯖꯤꯛ ꯊꯥꯡꯗꯨꯅ ꯎꯠꯂꯨ꯫ ꯅꯈꯣꯏ ꯑꯅꯤꯕꯨ ꯀꯥꯏꯅꯧ ꯍꯥꯏꯕꯗꯤ ꯇꯥꯃꯣ ꯍꯥꯏꯔꯣꯏ꯫ ꯅꯪꯒꯤ ꯈꯣꯡꯊꯥꯡꯗꯣ ꯎꯠꯂꯨ꯫" ꯃꯂꯌꯥꯗꯣ ꯃꯉꯥꯜꯗ ꯇꯞꯅ ꯌꯦꯡꯂꯛꯏ, ꯑꯗꯨꯒ ꯇꯨꯃꯤꯟ ꯆꯞ ꯌꯨꯡꯅ ꯂꯦꯞꯇꯨꯅ ꯂꯩꯔꯤꯕ ꯏꯕꯣꯆꯧꯕꯗ ꯃꯄꯤꯔꯥ ꯆꯦꯟꯅ ꯄꯤꯔꯥꯡ ꯊꯥꯡꯅ ꯌꯦꯡꯂꯛꯏ꯫ ꯉꯥꯏꯍꯥꯛ ꯌꯦꯡꯂꯕ ꯇꯨꯡꯗ ꯃꯂꯌꯥꯗꯣ ꯑꯃꯨꯛ ꯇꯨꯃꯤꯟ ꯅꯣꯟꯊꯗꯨꯅ ꯂꯩꯈ꯭ꯔꯦ꯫ ꯄꯤꯔꯥꯡꯗꯨꯗꯤ ꯇꯥꯔꯛꯂꯤ꯫ ꯑꯁꯨꯝꯅ ꯃꯉꯥꯜ ꯑꯃꯗꯤ ꯏꯕꯣꯆꯧꯕꯒꯤ ꯃꯥꯡꯗ ꯇꯨꯃꯤꯟꯅ ꯅꯣꯟꯊꯔꯒ ꯂꯦꯞꯇꯨꯅ ꯃꯆꯤ ꯂꯦꯡꯗ ꯑꯗꯨꯃꯛ ꯂꯩꯔꯦ ꯃꯂꯌꯥꯗꯣ꯫ ꯃꯥꯒꯤ ꯃꯥꯡꯗ ꯎꯄꯥꯏ ꯂꯩꯇ꯭ꯔꯕꯤ ꯑꯃꯒꯨꯝ ꯇꯨꯃꯤꯟꯅ ꯂꯦꯞꯂꯤꯕꯤ ꯃꯥꯒꯤ ꯊꯃꯣꯏꯒꯤ ꯃꯕꯦꯝꯃꯗꯨ ꯎꯔꯒ ꯏꯕꯣꯆꯧꯕꯗꯣ ꯃꯥꯒꯤ ꯊꯃꯣꯏꯗꯣ ꯁꯥꯊꯤꯅ ꯀꯥꯏꯔꯦ꯫ ꯃꯉꯥꯜꯅ ꯌꯥꯝꯅ ꯅꯥꯟꯅ ꯏꯀꯥꯏꯕ ꯄꯤꯈꯤꯕꯗꯨꯗ ꯏꯕꯣꯆꯧꯕ ꯄꯥꯡꯒꯜ ꯊꯣꯛꯄꯁꯨ ꯉꯝꯗ꯭ꯔꯦ꯫ ꯌꯥꯝꯅ ꯂꯨꯕ ꯇꯥꯟꯖꯥ ꯍꯥꯏꯕꯗꯨ ꯑꯣꯏꯔꯦ꯫ ꯂꯥꯎ ꯈꯣꯡꯗꯨꯅ ꯐꯨꯅ ꯆꯩꯅꯗꯨꯅ ꯇꯧꯔꯝꯕ ꯑꯣꯏꯔꯕꯗꯤ ꯃꯥꯅ ꯃꯂꯌꯥꯕꯨ ꯈꯨꯗꯥꯡ ꯄꯥꯏꯗꯨꯅ ꯄꯨꯈꯤꯕꯗ ꯀꯅꯥꯅꯕꯨ ꯀꯔꯤ ꯇꯧꯕ ꯉꯝꯒꯅꯤ? ꯌꯥꯝꯅ ꯅꯥꯟꯅ ꯂꯝꯕꯤꯗ ꯊꯠꯆꯤꯟꯈꯤꯕꯅ ꯅꯨꯄꯥ ꯑꯣꯏꯔꯕꯁꯨ ꯄꯥꯡꯒꯜ ꯊꯣꯛꯄ ꯉꯝꯗ꯭ꯔꯦ꯫ ꯅꯨꯡꯁꯤꯖꯕꯤ ꯃꯍꯥꯛꯄꯨ ꯌꯦꯡꯅ ꯌꯦꯡꯅ ꯊꯃꯣꯏꯅꯨꯡꯗ ꯇꯨꯃꯤꯟꯅ ꯍꯥꯏꯖꯩ, "ꯃꯥꯂꯤ, ꯃꯥꯂꯩꯔꯥ, ꯇꯥꯝꯆꯧꯒꯤ ꯅꯨꯡꯁꯤꯕꯤ, ꯇꯨꯃꯤꯟ ꯂꯦꯞꯇꯨꯅ ꯂꯩꯔꯅꯨ꯫ ꯊꯥꯡ, ꯅꯪꯒꯤ ꯈꯣꯡꯊꯥꯡ ꯑꯄꯥꯝꯕ ꯃꯥꯏꯀꯩꯗ, ꯑꯩꯒꯤ ꯃꯥꯏꯀꯩꯗ ꯊꯥꯡꯖꯤꯜꯂꯁꯨ ꯑꯩ ꯀꯩꯁꯨ ꯍꯥꯏꯔꯣꯏ꯫ ꯅꯪꯒꯤꯗꯃꯛꯇ ꯂꯦꯞꯂꯤ꯫ ꯅꯪꯒꯤ ꯇꯥꯝꯆꯧꯅ ꯅꯪꯒꯤꯗꯃꯛ ꯆꯤꯡꯖꯥꯎꯒꯨꯝ ꯂꯦꯞꯂꯤ꯫ ꯑꯗꯨꯒ ꯅꯪꯅ ꯑꯩꯒꯤ ꯃꯥꯏꯀꯩꯗꯒꯤ ꯊꯥꯡꯗꯣꯛꯈ꯭ꯔꯕꯁꯨ ꯇꯥꯝꯆꯧ ꯀꯩꯁꯨ ꯍꯥꯏꯔꯣꯏ꯫ ꯑꯩꯒꯤ ꯏꯔꯥꯜ, ꯇꯥꯝꯆꯧꯒꯤ ꯏꯔꯥꯜ꯫ ꯈꯨꯀꯟ ꯄꯥꯡꯒꯟꯗꯕ, ꯏꯇꯣꯝꯇ ꯄꯣꯛꯂꯨꯕ, ꯄꯤꯗꯠ ꯄꯥꯗꯠꯄ ꯃꯆꯥ ꯑꯣꯏꯔꯨꯕꯅ ꯄꯨꯝꯅꯃꯛ ꯑꯩꯒꯤ ꯏꯔꯥꯜꯅꯤ꯫ ꯑꯗꯨꯕꯨ ꯃꯥꯂꯤ, ꯉꯁꯤꯃꯗꯤ ꯍꯥꯏꯒꯦ, ꯃꯐꯝꯗ ꯅꯪꯅ ꯑꯩꯒꯤ ꯃꯥꯏꯀꯩꯗꯒꯤ ꯈꯣꯡ ꯊꯥꯡꯗꯣꯛꯈ꯭ꯔꯕꯗꯤ, ꯅꯪꯒꯤ ꯅꯨꯡꯁꯤꯕꯅ ꯁꯥꯈꯤ ꯑꯣꯏꯗꯨꯅ ꯅꯪꯒꯤ ꯇꯥꯝꯆꯧꯒꯤ ꯄꯨꯟꯁꯤꯗ ꯑꯃꯨꯛ ꯍꯟꯅ ꯑꯅꯧꯕ ꯐꯦꯃꯤꯂꯤ ꯑꯃ ꯁꯦꯝꯈ꯭ꯔꯔꯣꯏ꯫ ꯅꯪꯒꯤ ꯅꯨꯡꯁꯤꯕꯅ ꯁꯥꯈꯤꯅꯤ꯫ ꯇꯥꯝꯆꯧꯒꯤ ꯅꯨꯡꯁꯤꯕꯤ, ꯊꯥꯡꯗꯣꯛꯂꯣ ꯅꯪꯒꯤ ꯈꯣꯡꯊꯥꯡꯗꯣ꯫ ꯅꯪꯒꯤ ꯇꯥꯝꯆꯧꯕꯨ ꯂꯥꯡꯇꯛꯅꯍꯜꯂꯅꯨ꯫" ꯃꯥꯂꯤꯗꯨ ꯇꯨꯃꯤꯟꯅ ꯑꯗꯨꯃꯛ ꯂꯦꯞꯄꯤ, ꯑꯗꯨꯕꯨ ꯊꯃꯣꯏꯅꯗꯤ ꯃꯥꯅ ꯂꯦꯞꯀꯗꯕ ꯐꯤꯔꯦꯞꯇꯣ ꯑꯗꯨꯃꯛ ꯂꯦꯞꯈ꯭ꯔꯦ꯫ ꯃꯥꯅ ꯆꯠꯀꯗꯕ ꯃꯥꯏꯀꯩꯗꯨꯗ ꯈꯣꯡ ꯊꯥꯡꯂꯒꯦ ꯍꯥꯏꯅ ꯂꯦꯞꯈ꯭ꯔꯦ꯫ ꯃꯃꯥꯏꯗꯨ ꯇꯞꯅ ꯅꯣꯡꯈꯠꯂꯛꯇꯨꯅ ꯃꯥꯒꯤ ꯃꯕꯨꯡ ꯑꯍꯜ ꯃꯉꯥꯜꯕꯨ ꯑꯃꯨꯛꯇꯪ ꯅꯨꯡꯁꯤꯅ ꯌꯦꯡꯂꯝꯂꯒ ꯃꯃꯥꯏꯗꯣ ꯇꯞꯅ ꯂꯩꯊꯣꯔꯛꯂꯦ꯫ ꯑꯗꯨꯕꯨ ꯏꯕꯣꯆꯧꯕꯕꯨꯗꯤ ꯍꯟꯅ ꯌꯦꯡꯂꯛꯇꯦ꯫ ꯑꯁꯨꯝꯅ ꯃꯃꯥꯏꯗꯣ ꯇꯞꯅ ꯂꯩꯊꯣꯛꯂꯛꯑꯒ ꯏꯕꯣꯆꯧꯕꯅ ꯂꯦꯞꯂꯤꯕ ꯅꯥꯀꯜ ꯑꯗꯣꯝꯗ ꯃꯈꯣꯡꯗꯣ ꯇꯞꯅ ꯊꯥꯡꯗꯨꯅ ꯆꯠꯄ ꯍꯧꯈ꯭ꯔꯦ꯫ ꯉꯁꯥꯏꯗꯒꯤ ꯌꯦꯡꯗꯨꯅ ꯂꯩꯔꯝꯕꯁꯤꯡꯗꯣ ꯃꯥꯒꯤ ꯃꯥꯒꯤ ꯒꯥꯔꯤꯁꯤꯡꯗꯣ ꯊꯧꯖꯤꯟꯅꯔꯛꯇꯨꯅ ꯅꯛꯅ ꯈꯥꯝꯖꯤꯟꯅꯩ꯫ ꯑꯗꯨꯒ ꯃꯂꯌꯥꯅ ꯂꯥꯛꯂꯤꯕꯗꯨ ꯇꯨꯃꯤꯟꯅ ꯌꯦꯡꯗꯨꯅ ꯂꯩꯅꯩ꯫ ꯃꯕꯨꯡ ꯑꯅꯤꯗꯨꯅ ꯂꯦꯞꯇꯨꯅ ꯂꯩꯔꯤꯕ ꯃꯄꯥꯗꯨ ꯌꯧꯔꯛꯄꯗ ꯃꯂꯌꯥ ꯆꯠꯂꯝꯕꯗꯣ ꯂꯀꯛ ꯇꯧꯏ꯫ ꯃꯕꯨꯡ ꯑꯅꯤꯗꯨ ꯃꯆꯟꯒꯤ ꯃꯐꯝꯗ ꯌꯥꯝꯅ ꯅꯨꯡꯁꯤꯕ ꯃꯤꯅꯣꯛ ꯑꯃ ꯅꯣꯛꯂꯛꯏ꯫ ꯑꯗꯨꯕꯨ ꯃꯥꯂꯤꯗꯤ ꯃꯕꯨꯡ ꯑꯅꯤꯗꯨꯗ ꯍꯥꯏꯐꯦꯠꯇꯕꯨ ꯌꯦꯡꯂꯛꯇꯦ꯫ ꯉꯥꯏꯍꯥꯛ ꯂꯦꯞꯂꯒ ꯃꯂꯌꯥꯗꯨ ꯇꯞꯅ ꯆꯪꯁꯤꯜꯂꯛꯇꯨꯅ ꯏꯕꯣꯆꯧꯕꯒꯤ ꯒꯥꯔꯤ ꯃꯅꯥꯛꯇꯨꯗ ꯆꯞ ꯂꯦꯞꯂꯔꯦ꯫ ꯃꯗꯨ ꯎꯕꯗ ꯃꯂꯌꯥꯒꯤ ꯃꯕꯨꯡ ꯑꯇꯣꯝꯕꯗꯣ ꯃꯥꯂꯦꯝꯗꯣ ꯆꯦꯟꯁꯤꯜꯂꯛꯇꯨꯅ ꯃꯆꯟꯅꯨꯄꯤꯕꯨ ꯆꯤꯡꯊꯣꯛꯀꯦ ꯇꯧꯏ, ꯑꯗꯨꯕꯨ ꯂꯝꯉꯥꯟꯕꯅ ꯃꯥꯂꯦꯝꯕꯨ ꯇꯥꯞ ꯐꯥꯏ꯫ ꯃꯉꯥꯜ ꯑꯃꯗꯤ ꯏꯕꯣꯆꯧꯕ ꯃꯐꯝꯗꯨꯗ ꯑꯗꯨꯃꯛ ꯂꯦꯞꯇꯨꯅ ꯂꯩꯔꯤ, ꯑꯗꯨꯕꯨ ꯂꯝꯉꯥꯟꯕꯒ ꯃꯥꯂꯦꯝꯒ ꯆꯪꯂꯛꯇꯨꯅ ꯃꯌꯥꯝꯕꯕꯨ ꯇꯞꯅ ꯀꯧꯔꯛꯇꯨꯅ ꯍꯥꯏꯔꯛꯏ, "ꯇꯥꯃꯣ, ꯍꯟꯅꯕ ꯇꯧꯔꯁꯤ꯫ ꯑꯩꯈꯣꯏ ꯑꯍꯨꯝꯒꯤ ꯃꯥꯂꯤ ꯃꯥꯒꯤ ꯑꯄꯥꯝꯕ ꯃꯥꯏꯀꯩꯗ ꯃꯈꯣꯡ ꯊꯥꯡꯈ꯭ꯔꯦ꯫" ꯃꯉꯥꯜ ꯃꯃꯥꯏꯗꯣ ꯇꯞꯅ ꯂꯩꯊꯣꯔꯛꯏ, ꯑꯗꯨꯕꯨ ꯃꯥꯅ ꯂꯩꯊꯣꯔꯛꯄ ꯃꯇꯝꯗꯗꯤ ꯃꯥꯒꯤ ꯃꯆꯟꯅꯨꯄꯤ ꯃꯂꯌꯥꯗꯣ ꯏꯕꯣꯆꯧꯕꯒꯤ ꯒꯥꯔꯤ ꯃꯅꯥꯛꯇ ꯂꯦꯞꯇꯨꯅ ꯂꯩꯔꯝꯂꯦ꯫ ꯃꯆꯟꯅꯨꯄꯤ ꯃꯥꯂꯤꯒꯤ ꯈꯣꯡꯊꯥꯡꯗꯣ ꯎꯕꯗ ꯅꯣꯛꯐꯦꯠ ꯇꯧꯔꯛꯏ ꯃꯉꯥꯜ꯫ ꯑꯗꯨꯕꯨ ꯃꯕꯨꯡ ꯑꯍꯨꯝꯗꯨꯒꯤ ꯊꯃꯣꯏꯗꯨꯗꯤ ꯁꯥꯊꯤꯅ ꯀꯥꯏꯈ꯭ꯔꯦ꯫ ꯃꯕꯨꯡ ꯑꯍꯨꯝꯅ ꯑꯌꯨꯛꯀꯤ ꯀꯣꯔꯧꯒꯨꯝ, ꯅꯨꯃꯤꯗꯥꯡꯒꯤꯅ ꯊꯥꯖꯒꯨꯝ ꯌꯦꯡꯖꯗꯨꯅ ꯊꯝꯖꯕꯅꯤ ꯃꯂꯌꯥꯗꯣ꯫ ꯃꯥꯂꯤ ꯃꯕꯨꯡ ꯑꯍꯨꯝꯗꯨꯅ ꯌꯥꯝꯅ ꯅꯨꯡꯁꯤꯅ ꯀꯧꯖꯕ ꯃꯤꯡꯅꯤ꯫ ꯑꯗꯨꯕꯨ ꯉꯁꯤꯗꯤ ꯃꯂꯌꯥꯅ ꯃꯍꯥꯛꯀꯤ ꯃꯕꯨꯡ ꯑꯍꯨꯝꯕꯨ ꯏꯕꯣꯆꯧꯕꯒꯤ ꯃꯃꯥꯡꯗ ꯌꯥꯝꯅ ꯊꯤꯅ ꯏꯀꯥꯏꯕ ꯄꯤꯈ꯭ꯔꯦ꯫ ꯃꯁꯤ ꯈꯜꯂꯨꯕꯗ ꯃꯕꯨꯡ ꯑꯍꯨꯝꯗꯣ ꯃꯂꯌꯥꯕꯨ ꯁꯥꯊꯤꯅ ꯋꯥꯔꯧꯖꯩ꯫ ꯑꯁꯨꯝꯅ ꯇꯨꯃꯤꯟꯅ ꯂꯦꯞꯇꯨꯅ ꯂꯩꯔꯤꯕ ꯏꯕꯣꯆꯧꯕꯗꯣ ꯔꯦꯀꯤ ꯆꯪꯂꯛꯇꯨꯅ ꯄꯨꯔꯒ ꯆꯠꯈ꯭ꯔꯦ꯫ ꯏꯁꯥꯏ, ꯔꯦꯀꯤ, ꯗ꯭ꯔꯥꯏꯚꯔ ꯑꯥꯀꯥꯁ, ꯃꯂꯌꯥ ꯑꯃꯗꯤ ꯏꯕꯣꯆꯧꯕ ꯃꯈꯣꯏꯒꯤ ꯒꯥꯔꯤꯗꯨꯒꯤ ꯃꯅꯥꯛꯇ ꯄꯨꯂꯞ ꯂꯦꯞꯇꯨꯅ ꯂꯩꯔꯝꯃꯤ꯫ ꯃꯂꯌꯥꯒꯤ ꯃꯕꯨꯡ ꯑꯍꯟ ꯃꯉꯥꯜ, ꯂꯃꯥꯟꯉꯨꯕꯒ ꯃꯥꯂꯦꯝꯒ ꯄꯨꯗꯨꯅ ꯃꯥꯂꯤꯒꯤ ꯃꯅꯥꯛ ꯇꯝꯅ ꯆꯪꯂꯛꯏ꯫ ꯑꯗꯨꯒ ꯃꯉꯥꯜꯅ ꯃꯆꯟꯅꯨꯄꯤꯕꯨ ꯌꯦꯡꯂꯒ ꯅꯨꯡꯁꯤꯅ ꯍꯥꯏꯔꯛꯏ, "ꯆꯠꯂꯣ, ꯅꯪꯒꯤ ꯑꯄꯥꯝꯕ ꯂꯝꯕꯤꯗꯨꯗ꯫ ꯏꯆꯟꯒꯤ ꯈꯣꯡꯊꯥꯡ ꯅꯕꯨꯡꯁꯤꯡꯅ ꯊꯥꯒꯠꯂꯤ, ꯍꯥꯏꯅꯤꯡꯉꯥꯏ ꯂꯩꯇꯅ ꯊꯥꯒꯠꯂꯤ꯫ ꯅꯨꯡꯉꯥꯏ ꯌꯥꯏꯐꯅ ꯄꯥꯜꯂꯨ, ꯅꯀꯣꯛ ꯐꯥꯎꯕ ꯆꯤꯛꯇꯅ ꯄꯥꯜꯂꯨ꯫ ꯅꯄꯨꯔꯣꯏꯕ ꯑꯃꯗꯤ ꯅꯅꯦꯝꯒꯤ ꯅꯨꯡꯁꯤ ꯃꯤꯠꯌꯦꯡꯈꯥꯗ ꯑꯋꯥꯕ ꯈꯪꯗꯅ ꯂꯩꯕ ꯑꯣꯏꯌꯨ꯫ ꯅꯪꯅ ꯋꯥꯔꯛꯂꯕꯗ ꯏꯆꯟꯒꯤꯅꯤ ꯍꯥꯏꯕ ꯀꯅꯥ ꯂꯩꯔꯛꯇ꯭ꯔꯕ ꯃꯇꯝꯗ ꯅꯕꯨꯡꯁꯤꯡꯕꯨ ꯅꯤꯡꯁꯤꯡꯂꯛꯎ꯫ ꯃꯇꯝ ꯆꯨꯞꯄꯒꯤ ꯑꯣꯏꯅ ꯅꯕꯨꯡꯁꯤꯡꯅ ꯏꯆꯟꯒꯤꯗꯃꯛꯇ ꯊꯣꯡ ꯂꯥꯎꯅ ꯍꯥꯡꯗꯨꯅ ꯂꯩ꯫ ꯃꯁꯤꯃꯗꯤ ꯅꯪ ꯀꯥꯎꯒꯅꯨꯀꯣ꯫ ꯑꯗꯨꯕꯨ ꯏꯃꯥ ꯄꯥꯕꯨꯡ ꯑꯃꯗꯤ ꯅꯪꯒꯤ ꯅꯕꯨꯡꯁꯤꯡꯅꯗꯤ ꯄꯨꯟꯁꯤꯒꯤ ꯑꯣꯏꯅ ꯅꯪꯒꯤ ꯊꯣꯡꯖꯤꯜꯗ ꯂꯦꯞꯂꯔꯣꯏ꯫ ꯑꯃꯨꯛ ꯍꯟꯅ ꯅꯪꯒꯤ ꯈꯣꯡꯒꯨꯜ ꯂꯤꯔꯛꯂꯔꯣꯏ꯫ ꯅꯪꯕꯨ ꯄꯨꯟꯁꯤꯒꯤ ꯑꯣꯏꯅ ꯏꯟꯊꯣꯛꯂꯕꯅꯤ꯫" ꯃꯕꯨꯡꯒꯤ ꯋꯥꯗꯨ ꯇꯥꯕꯗ ꯉꯁꯥꯏ ꯃꯈꯩ ꯊꯤꯡꯒꯠꯇꯨꯅ ꯊꯅꯝꯕ ꯄꯤꯔꯥꯡꯗꯣ ꯐꯥꯖꯤꯟꯗꯨꯅ ꯊꯝꯕ ꯉꯝꯂꯛꯇ꯭ꯔꯦ꯫ ꯂꯥꯛꯅ ꯐꯥꯅ ꯉꯝꯗ ꯃꯅꯤꯡ ꯇꯝꯅ ꯆꯦꯟꯊꯔꯛꯂꯤ꯫ ꯏꯀꯤꯛ ꯂꯥꯎꯅ ꯀꯞꯂꯛꯏ ꯃꯂꯌꯥꯗꯣ꯫ ꯃꯆꯟꯅꯨꯄꯤꯒꯤ ꯃꯇꯧꯗꯨ ꯎꯕꯗ ꯃꯉꯥꯜꯅ ꯃꯆꯟꯅꯨꯄꯤ ꯃꯂꯌꯥꯕꯨ ꯇꯞꯅ ꯀꯣꯟꯁꯤꯟꯕꯤꯔꯝꯃꯤ꯫ ꯑꯗꯨꯒ ꯃꯀꯣꯛꯇ ꯅꯨꯡꯁꯤꯅ ꯅꯥꯟꯕꯤꯔꯒ, "ꯀꯞꯀꯅꯨ, ꯏꯆꯟꯅ ꯀꯞꯄ ꯄꯛꯆꯗꯦ꯫ ꯅꯪꯗꯤ ꯀꯞꯀꯗꯕ ꯅꯠꯇꯦ꯫ ꯅꯪꯗꯤ ꯑꯩꯒꯤ ꯏꯆꯟ ꯃꯥꯂꯤꯗꯤ ꯅꯣꯛꯇꯨꯅꯗ ꯂꯩꯒꯗꯕꯅꯤ꯫ ꯏꯆꯟꯅ ꯍꯔꯥꯎ ꯃꯣꯃꯣꯟ ꯃꯤꯅꯣꯛꯀ ꯂꯣꯏꯅꯅ ꯅꯨꯡꯉꯥꯏꯅ ꯍꯤꯡꯕ ꯄꯨꯟꯁꯤꯗꯣ ꯅꯕꯨꯡꯁꯤꯡꯗ ꯌꯦꯡꯍꯜꯂꯣ꯫ ꯆꯠꯂꯣ, ꯒꯥꯔꯤꯁꯤꯗ ꯀꯥꯈꯠꯂꯣ꯫" ꯑꯁꯤ ꯍꯥꯏꯔꯗꯨꯅ ꯃꯉꯥꯜꯅ ꯒꯥꯔꯤꯒꯤ ꯊꯣꯡꯗꯣ ꯍꯥꯡꯗꯣꯛꯄꯤꯔꯒ ꯃꯂꯌꯥꯕꯨ ꯀꯥꯍꯜꯂꯒ ꯐꯝꯍꯟꯈ꯭ꯔꯦ꯫ ꯃꯥꯂꯤꯗꯣ ꯒꯥꯔꯤꯗ ꯀꯥꯍꯟꯈ꯭ꯔꯕ ꯃꯇꯨꯡ ꯃꯉꯥꯜꯅ ꯏꯕꯣꯆꯧꯕꯗ ꯍꯥꯏꯔꯛꯂꯝꯃꯤ, "ꯏꯕꯣꯆꯧꯕ꯫" "ꯇꯥꯃꯣ꯫" "ꯑꯩꯒꯤ ꯏꯆꯟꯅ ꯅꯪꯒꯤ ꯃꯥꯏꯀꯩꯗ ꯂꯦꯞꯈꯤꯕꯅ ꯑꯩ ꯉꯁꯤꯗꯤ ꯅꯪꯒꯤ ꯅꯐꯝꯗ ꯌꯥꯝꯅ ꯊꯤꯅ ꯃꯥꯏꯊꯤꯔꯦ꯫ ꯑꯩꯒꯤ ꯏꯆꯟ ꯃꯥꯂꯤ ꯉꯁꯤꯗꯒꯤ ꯅꯪꯒꯤ ꯅꯐꯝꯗ ꯁꯤꯟꯅꯔꯕꯅꯤ꯫ ꯅꯪꯉꯣꯟꯗ ꯀꯩꯁꯨ ꯍꯥꯏꯅꯤꯡꯉꯥꯏ ꯂꯩꯇꯦ, ꯑꯗꯨꯕꯨ ꯁꯤꯃꯗꯤ ꯍꯥꯏꯒꯦ꯫ ꯑꯩꯒꯤ ꯏꯆꯟꯅꯨꯄꯤ ꯃꯥꯂꯤ ꯏꯃꯥ ꯄꯥꯕꯨꯡ ꯑꯃꯗꯤ ꯃꯕꯨꯡ ꯑꯍꯨꯝꯒꯤ ꯃꯔꯨꯝꯗ ꯌꯥꯝꯅ ꯀꯦꯊꯣꯛꯅ ꯂꯩꯖꯕꯅꯤ꯫ ꯅꯣꯡꯃꯇ ꯈꯨꯄꯥꯛꯅ ꯐꯥꯎꯕ ꯊꯥꯈꯤꯗꯕꯅꯤ꯫ ꯉꯁꯤ ꯐꯥꯎꯕ ꯃꯃꯤꯠꯇꯒꯤ ꯃꯄꯤ ꯇꯥꯍꯟꯈꯤꯗꯕꯅꯤ꯫ ꯃꯁꯤ ꯈꯛꯇꯪ ꯅꯪꯒꯤ ꯅꯐꯝꯗ ꯍꯥꯏꯒꯦ꯫ ꯆꯠꯂꯣ, ꯆꯠꯂꯣ꯫" ꯏꯕꯣꯆꯧꯒꯤ ꯃꯔꯦꯡꯕꯥꯟꯗ ꯄꯣꯞ ꯄꯣꯞ ꯊꯥꯕꯤꯔꯛꯏ꯫ ꯑꯗꯨꯒ ꯏꯕꯣꯆꯧꯕꯒꯤ ꯒꯥꯔꯤꯒꯤ ꯊꯣꯡꯗꯣ ꯑꯃꯨꯛꯁꯨ ꯇꯞꯅ ꯍꯥꯡꯗꯣꯛꯄꯤꯔꯝꯃꯤ꯫ ꯑꯗꯨꯒ ꯇꯞꯅ ꯍꯥꯏꯔꯛꯏ, "ꯆꯠꯂꯣ, ꯆꯠꯂꯣ, ꯃꯥꯕꯨ ꯄꯨꯕꯤꯈ꯭ꯔꯣ꯫ ꯌꯥꯏꯐꯕꯗ ꯑꯣꯏꯌꯨ꯫" "ꯐꯅꯤ ꯇꯥꯃꯣ, ꯆꯠꯆꯔꯨꯈꯤꯒꯦ꯫" ꯏꯕꯣꯆꯧꯕ ꯒꯥꯔꯤꯗꯣ ꯀꯥꯈꯠꯇꯨꯅ ꯃꯥꯒꯤ ꯃꯥꯂꯤꯒꯤ ꯃꯅꯥꯛꯇ ꯇꯞꯅ ꯐꯝꯊꯔꯛꯏ꯫ ꯗ꯭ꯔꯥꯏꯚꯔ ꯑꯥꯀꯥꯁꯅ, "ꯇꯥꯃꯣꯆꯧ, ꯆꯠꯂꯁꯤꯔꯥ?" "ꯆꯠꯂꯁꯤ꯫" ꯗ꯭ꯔꯥꯏꯚꯔ ꯑꯥꯀꯥꯁꯅ ꯒꯥꯔꯤꯗꯣ ꯇꯞꯅ ꯊꯧꯕ ꯍꯧꯈ꯭ꯔꯦ꯫ ꯔꯤꯀꯤꯁꯨ ꯃꯈꯣꯏꯒꯤ ꯇꯨꯡꯗ ꯊꯧꯗꯨꯅ ꯇꯨꯡ ꯇꯃꯥꯡꯗ ꯆꯠꯃꯤꯟꯅꯈ꯭ꯔꯦ꯫ ꯁꯣꯝꯗ ꯅꯨꯄꯥ ꯑꯍꯨꯝꯗꯣ ꯃꯆꯟꯅ ꯆꯠꯈꯤꯕ ꯃꯥꯏꯀꯩꯗꯣ ꯌꯦꯡꯗꯨꯅ ꯂꯩꯍꯧꯏ꯫ ꯃꯉꯥꯜ ꯃꯃꯤꯠꯇꯣ ꯏꯔꯥ ꯆꯦꯜꯂꯗꯨꯅ ꯇꯞꯅ ꯍꯥꯏꯖꯩ, "ꯃꯥꯂꯤ, ꯏꯕꯨꯡꯒꯤ ꯏꯕꯦꯝꯃ, ꯅꯪꯅ ꯅꯨꯡꯉꯥꯏꯅꯤ ꯈꯟꯅ ꯆꯠꯂꯤꯕꯗꯣ ꯅꯪꯒꯤ ꯑꯐꯕ ꯈꯛ ꯑꯣꯏꯔꯨꯏ꯫" ꯑꯁꯤ ꯍꯥꯏꯔꯒ ꯃꯉꯥꯜ ꯇꯥꯔꯛꯂꯤꯕ ꯃꯄꯤꯗꯣ ꯁꯠ ꯁꯠ ꯇꯩꯊꯣꯛꯏ꯫ ꯑꯗꯨꯒ ꯃꯅꯥꯎ ꯑꯅꯤꯗꯨꯗ ꯇꯞꯅ ꯍꯥꯏꯔꯛꯏ, "ꯆꯠꯂꯁꯤ, ꯆꯠꯂꯁꯤ ꯂꯥꯛꯑꯣ꯫" ꯑꯁꯨꯝꯅ ꯃꯈꯣꯏ ꯑꯍꯨꯝꯗꯣ ꯒꯥꯔꯤꯗꯤ ꯊꯧꯗꯨꯅ ꯃꯌꯨꯝꯗ ꯍꯜꯂꯛꯂꯦ꯫ ꯌꯨꯝ ꯌꯧꯔꯕꯗ ꯒꯥꯔꯤꯗꯒꯤ ꯇꯞꯅ ꯀꯨꯝꯊꯔꯛꯂꯒ ꯇꯨꯃꯤꯟ ꯇꯨꯃꯤꯟ ꯏꯃꯨꯡꯗ ꯆꯪꯅꯈ꯭ꯔꯦ꯫ ꯋꯥ ꯃꯆꯦꯠ ꯑꯃꯠꯇ ꯉꯥꯡꯅꯗꯦ ꯑꯍꯨꯝꯗꯣ꯫ ꯁꯣꯝꯗꯁꯨ ꯒꯥꯔꯤ ꯃꯅꯨꯡꯗ ꯏꯕꯣꯆꯧꯕꯒ ꯃꯥꯂꯤꯒꯗꯣ ꯋꯥ ꯃꯆꯦꯠ ꯑꯃꯠꯇ ꯉꯥꯡꯅꯗꯦ꯫ ꯍꯥꯏꯐꯦꯠ ꯍꯥꯏꯐꯦꯠꯇꯤ ꯌꯦꯡꯅꯩ꯫ ꯗ꯭ꯔꯥꯏꯚꯔ ꯑꯥꯀꯥꯁ ꯒꯥꯔꯤꯗꯣ ꯊꯧꯅ ꯊꯧꯅ ꯍꯥꯏꯔꯛꯂꯝꯃꯤ, "ꯇꯥꯃꯣꯆꯧ, ꯌꯨꯝꯗ ꯊꯧꯖꯤꯟꯁꯦ ꯍꯥꯏꯕ꯭ꯔꯥ, ꯅꯠꯇ꯭ꯔꯒꯅ ꯗꯥꯏꯔꯦꯛ ꯀꯤꯍꯣꯏꯗ ꯑꯣꯏꯅ ꯆꯠꯀꯗꯧꯔꯤꯕ꯭ꯔꯥ?" "ꯌꯨꯝꯗ ꯑꯣꯏꯅ ꯊꯧꯖꯤꯜꯂꯣ ꯑꯥꯀꯥꯁ, ꯏꯃꯥꯗꯣ ꯄꯥꯈꯠꯂꯝꯃꯅꯤ꯫" ꯑꯥꯀꯥꯁꯅ, "ꯍꯣꯏ ꯇꯥꯃꯣꯆꯧ, ꯊꯧꯖꯤꯟꯖꯔꯒꯦ꯫" ꯑꯁꯤ ꯍꯥꯏꯔꯒ ꯑꯥꯀꯥꯁꯅ ꯒꯥꯔꯤꯗꯣ ꯁꯨꯃꯥꯡ ꯇꯝꯅ ꯇꯞꯅ ꯊꯧꯖꯤꯜꯂꯛꯏ꯫ ꯔꯤꯀꯤꯁꯨ ꯌꯧꯁꯤꯜꯂꯛꯂꯦ꯫ ꯃꯥꯒꯤ ꯒꯥꯔꯤꯗꯣ ꯁꯨꯃꯥꯡꯒꯤ ꯃꯇꯥꯏ ꯋꯥꯏꯔꯞꯅ ꯈꯥꯝꯃꯤ, ꯑꯗꯨꯒ ꯒꯥꯔꯤꯗꯒꯤ ꯀꯨꯝꯃꯛꯇꯨꯅ ꯏꯕꯣꯆꯧꯕꯒꯤ ꯃꯅꯥꯛꯇ ꯆꯪꯁꯤꯜꯂꯛꯏ꯫ ꯏꯕꯣꯆꯧꯕꯒꯤ ꯃꯃꯥ ꯁꯅꯥꯍꯟꯕꯤꯗꯣ ꯃꯥꯡꯒꯣꯜꯗ ꯐꯝꯗꯨꯅ ꯂꯩꯔꯝꯃꯤ꯫ ꯃꯆꯥ ꯍꯜꯂꯛꯄ ꯎꯕꯗ ꯁꯨꯃꯥꯡꯗ ꯄ꯭ꯔꯞ ꯄ꯭ꯔꯞ ꯀꯨꯝꯊꯔꯛꯏ, ꯑꯗꯨꯒ ꯌꯥꯝꯅ ꯍꯔꯥꯎꯅ ꯍꯥꯏꯔꯛꯏ, "ꯏꯆꯥꯁꯤꯡ ꯍꯜꯂꯛꯑꯦꯗꯅ, ꯏꯆꯥ ꯔꯤꯀꯤꯁꯨ ꯌꯥꯎꯔꯛꯂꯤꯅꯦ꯫" "ꯍꯣꯏ ꯏꯃꯥ, ꯑꯩꯁꯨ ꯌꯥꯎꯖꯔꯛꯂꯤꯌꯦ꯫" "ꯏꯃꯧꯗꯤ ꯀꯗꯥꯏ? ꯀꯗꯥꯏꯗ ꯊꯝꯕꯤꯔꯝꯂꯒꯦ? ꯌꯨꯝꯗ ꯀꯣꯛ ꯄꯨꯁꯤꯜꯂꯛꯄ ꯌꯥꯗ꯭ꯔꯣ?" ꯃꯃꯥꯒꯤ ꯋꯥꯗꯨ ꯇꯥꯕꯗ ꯏꯕꯣꯆꯧꯕꯗꯣ ꯅꯣꯛꯐꯦꯠ ꯇꯧꯏ, ꯑꯗꯨꯒ ꯍꯥꯏꯔꯛꯏ, "ꯔꯤꯀꯤ, ꯑꯩ ꯀꯥꯗ ꯆꯪꯂꯝꯃꯒꯦ, ꯅꯪꯁꯨ ꯆꯪꯂꯣꯀꯣ꯫" "ꯍꯣꯏ, ꯆꯪꯉꯝꯃꯣ, ꯑꯩꯁꯨ ꯆꯪꯂꯛꯑꯒꯦ꯫" ꯏꯕꯣꯆꯧꯕꯗꯣ ꯃꯃꯥꯗ ꯅꯣꯛꯐꯦꯠ ꯇꯧꯁꯤꯜꯂꯝꯃꯤ, ꯑꯗꯨꯒ ꯃꯥꯒꯤ ꯀꯥꯗ ꯄ꯭ꯔꯞ ꯄ꯭ꯔꯞ ꯆꯪꯈ꯭ꯔꯦ꯫ ꯔꯤꯀꯤꯅ ꯃꯃꯥ ꯏꯕꯦꯝꯃ ꯁꯅꯥꯍꯟꯕꯤꯗ ꯑꯣꯟꯁꯤꯜꯂꯒ, "ꯏꯃꯥ, ꯏꯃꯥꯗꯤ ꯅꯪꯉꯣ ꯄꯨꯔꯛꯀꯅꯦꯅ ꯀꯃꯥꯏꯅ ꯈꯪꯉꯤꯕ?" "ꯑꯀꯥꯁꯅꯅꯦ ꯏꯃꯥꯗ ꯉꯁꯥꯏꯅ ꯍꯥꯏꯔꯛꯂꯕꯅꯤ, ꯇꯥꯝꯆꯧ ꯅꯨꯄꯤ ꯆꯦꯜꯂꯛꯑꯦꯅ꯫ ꯏꯃꯥꯗꯤꯅꯦ ꯍꯔꯥꯎꯕꯅ ꯂꯣꯏꯔꯕꯅꯤ ꯏꯃꯧ ꯂꯥꯛꯑꯦ ꯇꯥꯕꯗ꯫" ꯔꯤꯀꯤꯗꯣ ꯃꯃꯥꯗ ꯑꯣꯟꯁꯤꯜꯂꯛꯏ, ꯑꯗꯨꯒ ꯒꯥꯔꯤꯒꯤ ꯊꯣꯡꯗꯣ ꯃꯄꯥꯟꯗꯒꯤ ꯇꯞꯅ ꯍꯥꯡꯗꯣꯛꯑꯒ, "ꯃꯂꯤꯌꯥ, ꯀꯨꯝꯃꯣ ꯂꯥꯛꯑꯣ꯫" ꯃꯂꯤꯌꯥꯗꯣ ꯒꯥꯔꯤꯗꯒꯤ ꯇꯞꯅ ꯀꯨꯝꯊꯔꯛꯂꯒ ꯃꯃꯥꯏꯗꯣ ꯍꯥꯏꯐꯦꯠ ꯅꯣꯟꯊꯔꯒ ꯂꯦꯞꯄꯤ꯫ "ꯃꯂꯤꯌꯥ, ꯏꯃꯥꯅꯤ, ꯈꯨꯔꯨꯝꯃꯣ꯫" ꯃꯂꯤꯌꯥꯗꯣ ꯇꯞꯅ ꯆꯪꯁꯤꯜꯂꯛꯑꯒ ꯃꯅꯦꯝꯕꯨ ꯈꯨꯔꯨꯝꯃꯤ꯫ ꯁꯅꯥꯍꯟꯕꯤꯅ ꯃꯃꯧꯕꯨ ꯍꯧꯒꯠꯄꯤꯔꯒ, "ꯏꯁ, ꯏꯟꯊꯣꯛꯅ ꯅꯨꯡꯁꯤꯔꯦꯗ ꯏꯃꯧꯗꯤ꯫ ꯁꯛꯁꯤꯅ ꯐꯖꯔꯤꯕ꯫ ꯂꯥꯛꯑꯣ, ꯂꯥꯛꯑꯣ, ꯏꯃꯥꯒꯅꯦ ꯏꯃꯨꯡꯗ ꯆꯪꯂꯁꯤ꯫" ꯑꯁꯨꯝꯅ ꯁꯅꯥꯍꯟꯕꯤꯅ ꯃꯃꯧꯕꯨ ꯏꯃꯨꯡꯗ ꯄꯨꯁꯤꯟꯕꯤꯔꯛꯇꯨꯅ ꯌꯨꯝꯒꯤ ꯂꯥꯏꯅꯤꯡꯊꯧ ꯈꯣꯏꯔꯝꯍꯜꯂꯤ꯫ ꯂꯣꯏꯔꯗꯨꯅ ꯃꯌꯥꯏ ꯀꯥꯒꯤ ꯁꯣꯐꯥꯗꯨꯗ ꯑꯃꯨꯛ ꯄꯨꯁꯤꯟꯕꯤꯔꯛꯏ꯫ ꯏꯕꯣꯆꯧꯕꯒ ꯔꯤꯀꯤꯒꯁꯨ ꯁꯣꯐꯥꯗ ꯐꯝꯗꯨꯅ ꯂꯩꯔꯝꯃꯤ꯫ ꯁꯅꯥꯍꯟꯕꯤꯅ ꯃꯃꯧꯕꯨ ꯌꯦꯡꯂꯒ ꯍꯥꯏꯔꯛꯏ, "ꯁꯦ, ꯁꯦ, ꯁꯣꯐꯥꯁꯤꯗꯅꯦ ꯏꯃꯥꯒ ꯐꯝꯁꯤꯁꯦ꯫" ꯃꯥꯂꯤꯁꯨ ꯇꯞꯅ ꯈꯨꯝꯖꯔꯛꯏ, "ꯍꯣꯏ, ꯏꯃꯥ꯫" ꯑꯁꯤ ꯍꯥꯏꯔꯒ ꯁꯣꯐꯥꯗꯨꯗ ꯇꯞꯅ ꯐꯝꯊꯩ꯫ "ꯏꯃꯧꯁꯦ ꯑꯣꯟꯊꯣꯛꯅ ꯅꯨꯡꯁꯤꯖꯈ꯭ꯔꯦ꯫ ꯅꯨꯡꯁꯤꯈ꯭ꯔꯦ, ꯅꯨꯡꯁꯤꯈ꯭ꯔꯦ꯫" ꯏꯕꯣꯆꯧꯕꯅ ꯈꯨꯝꯂꯛꯑꯝꯃꯤ, "ꯅꯨꯡꯁꯤꯕꯅꯤ ꯏꯃꯥ꯫" ꯔꯤꯀꯤꯅ, "ꯑꯦ, ꯏꯀꯥꯏꯕꯒꯁꯦ ꯀꯥꯎꯈ꯭ꯔꯕꯒꯤ ꯋꯥꯅꯤꯅꯦ꯫ ꯆꯍꯤꯅꯗꯤ ꯂꯤꯁꯜꯂꯕꯅꯤꯅ ꯏꯀꯥꯏ ꯏꯈꯩꯒ ꯅꯥꯏꯊꯩꯔꯕ ꯅꯠꯇ꯭ꯔꯣ?" "ꯀꯩꯅꯣ? ꯆꯍꯤ ꯂꯤꯔꯤꯁꯤꯕꯨ ꯑꯩꯗꯔꯣ? ꯅꯪꯕꯨ ꯑꯩꯉꯣꯟꯗꯒꯤ ꯍꯟꯈꯤꯒꯨꯝ ꯇꯧꯗꯥꯏꯅꯦ?" "ꯍꯟꯗꯦ, ꯍꯟꯗꯦ꯫ ꯑꯩꯅ ꯅꯪꯉꯣꯟꯗꯒꯤꯅꯦ ꯍꯟꯕꯒ ꯉꯝꯈꯤꯔꯣꯏ꯫ ꯑꯩ ꯍꯧꯖꯤꯛꯅꯦ ꯑꯉꯥꯡ ꯌꯥꯝ ꯑꯣꯏꯔꯤ꯫" ꯃꯃꯥ ꯏꯕꯦꯝꯃ ꯁꯅꯥꯍꯟꯕꯤꯅ ꯑꯃꯨꯛ ꯍꯥꯏꯔꯛꯏ, "ꯑꯉꯥꯎꯕꯁꯤꯡꯁꯤꯅ ꯇꯧꯔꯤꯁꯤ ꯌꯦꯡꯉꯨꯅꯦ꯫" ꯏꯕꯣꯆꯧꯕꯅ ꯃꯥꯂꯤꯕꯨ ꯌꯦꯡꯂꯒ ꯍꯥꯏꯔꯛꯏ, "ꯃꯥꯂꯤ, ꯀꯔꯤ ꯏꯟꯁꯥꯡ ꯆꯥꯁꯤꯒꯦ? ꯉꯥ ꯆꯥꯁꯤꯔꯥ, ꯆꯤꯀꯟ ꯑꯣꯏꯅ ꯇꯧꯁꯤꯔꯥ? ꯅꯪꯅ ꯆꯥꯅꯤꯡꯕꯗꯣ ꯍꯥꯏꯔꯛꯑꯣ, ꯇꯥꯝꯆꯧ ꯂꯩꯔꯨꯔꯒꯦ꯫ ꯆꯥꯛ ꯊꯣꯡꯕ ꯍꯧꯔꯝꯃꯣ꯫ ꯔꯤꯀꯤꯁꯨ ꯆꯥꯛ ꯆꯥꯈꯤꯅꯕ꯫" "ꯇꯥꯕꯗ ꯋꯥꯔꯦꯗ ꯁꯩꯇ꯫ ꯃꯂꯌꯥ, ꯀꯥꯟꯗꯦ꯫ ꯆꯥꯅꯤꯡ ꯆꯥꯅꯤꯡꯕ ꯍꯥꯏꯔꯣ, ꯂꯩꯊꯔꯒꯦ ꯍꯥꯏꯔꯤ ꯅꯨꯄꯥꯁꯦ꯫ ꯂꯤꯔꯤꯗꯤ ꯀꯅꯥꯒꯤ ꯈꯨꯃꯨ ꯊꯣꯛꯑꯕꯅꯤꯅ ꯏꯃꯥ ꯂꯩ, ꯏꯇꯥꯎ ꯂꯩ ꯍꯥꯏꯕꯒꯥꯏꯁꯦ ꯀꯔꯤꯝꯇ ꯈꯪꯗ꯭ꯔꯦ ꯇꯧꯔꯤꯁꯦ꯫" "ꯌꯥꯗꯦ, ꯌꯥꯗꯦ, ꯏꯃꯧꯁꯦ ꯆꯥꯛꯀ ꯊꯣꯡꯍꯟꯕ ꯌꯥꯕ ꯅꯠꯇꯦ꯫ ꯉꯁꯤꯗ ꯂꯥꯛꯑꯒ ꯍꯌꯦꯡ ꯀꯣꯟꯅꯅꯦ ꯃꯔꯥꯏꯅ ꯊꯣꯡꯖꯅꯤ꯫ ꯏꯃꯧꯁꯦ ꯋꯥꯍꯟꯕꯒ ꯌꯥꯄꯣꯠꯇꯦ꯫ ꯃꯃꯜ ꯌꯥꯝꯈ꯭ꯔ ꯄꯣꯠꯅꯤ꯫ ꯀꯔꯤꯝꯇ ꯂꯩꯔꯨꯅꯨ꯫ ꯑꯀꯥꯁꯅꯅꯦ ꯍꯥꯏꯔꯛꯄꯗꯒꯤꯅꯦ ꯏꯃꯥꯅ ꯉꯁꯥꯏꯅ ꯊꯧꯔꯥꯡ ꯇꯧꯕ ꯂꯣꯏꯔꯕꯅꯤ꯫" ꯊꯣꯡꯕ ꯊꯥꯛꯄꯕꯨ ꯂꯣꯏꯔꯝꯃꯅꯤ꯫ ꯄ꯭ꯔꯦꯃꯤ ꯍꯣꯏ, ꯔꯤꯇꯥ ꯍꯣꯏ, ꯅꯥꯎꯕꯤ ꯍꯣꯏ ꯉꯁꯥꯏꯅ ꯂꯥꯛꯇꯨꯅ ꯍꯣꯠꯅꯈ꯭ꯔꯕꯅꯤ꯫ ꯑꯁꯨꯝꯅ ꯉꯥꯡꯅꯔꯤꯉꯩꯗ ꯄ꯭ꯔꯦꯃꯤ, ꯔꯤꯇꯥ, ꯅꯥꯎꯕꯤ ꯃꯈꯣꯏ ꯑꯍꯨꯝ ꯄꯨꯟꯅ ꯀꯤꯆꯟꯗꯒꯤ ꯊꯣꯛꯂꯛꯏ꯫ ꯑꯗꯨꯒ ꯅꯥꯎꯕꯤꯅ, "ꯃꯥꯆꯧꯕꯤ, ꯆꯥꯛ ꯂꯣꯏꯔꯦ, ꯊꯤꯗꯣꯛꯂꯁꯤꯔꯥ?" "ꯉꯥꯏꯈꯣ, ꯉꯥꯏꯈꯣ, ꯉꯜꯂꯤ, ꯉꯥꯏꯍꯥꯛ ꯂꯩꯔꯒ ꯆꯥꯁꯤ꯫ ꯅꯅꯝꯃꯒꯤ ꯃꯅꯥꯛꯇꯅꯦ ꯐꯝꯂꯣ ꯂꯥꯛꯑꯣ ꯅꯈꯣꯏꯁꯨ꯫ ꯅꯅꯝꯃꯁꯤ ꯉꯁꯤꯗ ꯂꯥꯛꯄꯅꯤ, ꯃꯥ ꯃꯊꯟꯇ ꯅꯨꯡꯉꯥꯏꯔꯔꯣꯏ꯫ ꯅꯣꯏ ꯑꯍꯨꯝꯅꯅꯦ ꯋꯥꯔꯤ ꯈꯔ ꯁꯥꯕꯤꯌꯨ꯫" ꯄ꯭ꯔꯦꯃꯤ, ꯔꯤꯇꯥ ꯂꯩꯀꯥꯏꯒꯤ ꯂꯩꯁꯥꯕꯤꯁꯤꯡꯅꯤ꯫ ꯅꯥꯎꯕꯤꯅ ꯏꯕꯣꯆꯧꯕꯒꯤ ꯃꯈꯨꯔꯥ ꯌꯥꯏꯃꯒꯤ ꯃꯆꯥꯅꯨꯄꯤꯅꯤ꯫ ꯅꯥꯎꯕꯤ ꯏꯟꯈꯠꯂꯛꯄꯒꯤ ꯍꯧꯅꯕꯤ ꯃꯉꯥꯎ ꯌꯥꯝꯅ ꯊꯤ꯫ ꯉꯥꯡꯅꯤ ꯉꯥꯡꯉꯣꯏ ꯈꯪꯗꯦ꯫ ꯃꯤꯅ ꯑꯃ ꯉꯥꯡꯅꯤ, ꯃꯥꯅ ꯑꯃ ꯈꯨꯝꯃꯤ꯫ ꯂꯩꯀꯥꯏꯒꯤ ꯃꯊꯣꯡ ꯆꯥꯗꯕ ꯏꯟꯈꯠꯂꯛꯄ ꯅꯨꯄꯥꯁꯤꯡꯅ ꯂꯛꯅꯔꯒ ꯃꯥꯅ ꯅꯨꯄꯥ ꯃꯆꯥꯁꯤꯡꯗꯣ ꯇꯥꯟꯅ ꯇꯥꯟꯅꯗꯨꯅ ꯐꯨꯏ꯫ ꯀꯅꯥꯝꯇꯅ ꯃꯥꯕꯨ ꯍꯦꯟꯖꯟꯕ ꯉꯝꯗꯦ꯫ ꯅꯥꯎꯕꯤꯅ ꯂꯝꯕꯤꯗ ꯂꯥꯛꯄ ꯎꯕꯗ ꯂꯝꯕꯤꯗ ꯆꯠꯂꯝꯕ ꯅꯨꯄꯥ ꯃꯆꯥꯁꯤꯡ ꯀꯤꯗꯨꯅ ꯃꯔꯨꯝꯗ ꯂꯣꯠꯇꯨꯅ ꯂꯩꯅꯕ ꯐꯥꯎꯕ ꯌꯥꯎꯏ꯫ ꯃꯁꯤꯃꯛꯅ ꯃꯍꯥꯛꯄꯨ ꯃꯈꯥ ꯂꯩꯀꯥꯏꯒꯤ ꯆꯦꯛꯂꯥ ꯍꯥꯏꯔꯒ ꯈꯪꯅꯩ꯫ ꯄ꯭ꯔꯦꯃꯤꯂꯥ, ꯔꯤꯇꯥꯒ ꯇꯨꯃꯤꯟꯅ ꯑꯗꯨꯃꯛ ꯂꯩ꯫ ꯑꯗꯨꯕꯨ ꯇꯨꯃꯤꯟꯅ ꯂꯩꯕ ꯍꯩꯇꯕꯤ ꯅꯥꯎꯕꯤꯗꯤ ꯅꯣꯟꯊꯗꯨꯅ ꯂꯩꯔꯤꯕꯤ ꯃꯂꯌꯥꯗ ꯁꯠ ꯀꯧꯔꯛꯏ, "ꯏꯅꯝꯃꯧ!" ꯃꯂꯌꯥꯁꯨ ꯅꯣꯟꯊꯗꯨꯅ ꯂꯩꯔꯝꯕꯅꯤ꯫ ꯅꯥꯎꯕꯤꯅ ꯀꯧꯔꯛꯄꯗꯨꯗ ꯁꯠ ꯌꯦꯡꯈꯠꯂꯛꯏ꯫ ꯃꯂꯌꯥꯒꯤ ꯃꯃꯥꯏꯗꯨ ꯎꯕꯗ ꯅꯥꯎꯕꯤꯗꯨ ꯈꯪꯂꯥꯎ ꯂꯥꯎꯔꯛꯏ, "ꯑꯣꯏꯃꯥ! ꯌꯥꯝ ꯐꯖꯩꯌꯦ! ꯏꯅꯝꯃꯁꯦ ꯉꯥꯎꯔꯦꯃꯤ ꯑꯩꯗꯤ! ꯀꯃꯥꯏ ꯇꯧꯅꯤ? ꯑꯁ, ꯌꯥꯝ ꯆꯥꯛꯑꯦꯕꯣ!" ꯑꯁꯤ ꯍꯥꯏꯔꯒ ꯐꯤꯔꯤꯡ ꯐꯤꯔꯤꯡ ꯆꯣꯡꯉꯤ꯫ ꯅꯥꯎꯕꯤꯗꯣ ꯑꯃꯨꯛꯁꯨ ꯆꯦꯟꯁꯤꯟꯈ꯭ꯔꯦ, ꯑꯗꯨꯒ ꯈꯪꯍꯪ ꯍꯪꯉꯤ, "ꯃꯥꯆꯧꯕꯤ, ꯑꯁꯦꯡꯕ꯭ꯔꯕ? ꯍꯥ? ꯑꯩꯈꯣꯏ ꯇꯥꯝꯆꯧꯒꯤ ꯅꯨꯄꯤꯔꯕ? ꯑꯁꯨꯛ ꯐꯖꯔꯤꯁꯤꯕꯨ ꯑꯩꯈꯣꯏ ꯏꯅꯝꯃꯔꯕ?" ꯃꯌꯥꯝꯗꯣ ꯄꯨꯟꯅ ꯅꯣꯛꯏ ꯅꯥꯎꯕꯤꯒꯤ ꯃꯇꯧꯗꯨꯗ꯫ ꯑꯃꯨꯛꯁꯨ ꯆꯪꯁꯤꯜꯂꯒ ꯃꯂꯌꯥꯒꯤ ꯃꯅꯥꯛꯇ ꯀꯤꯠ ꯂꯥꯎꯅ ꯐꯝꯖꯤꯟꯈ꯭ꯔꯦ꯫ "ꯏꯅꯝꯃ, ꯅꯪ ꯇꯥꯝꯆꯧꯗ ꯀꯃꯥꯏ ꯆꯦꯜꯂꯛꯏꯅꯣꯕ? ꯃꯁꯛ ꯌꯥꯝ ꯐꯖꯔꯒ ꯇꯥꯝꯆꯧꯅ ꯐꯥꯕꯤꯔꯤꯔꯣ?" ꯏꯕꯣꯆꯧꯕꯅ ꯈꯨꯝꯂꯛꯏ, "ꯑꯦ, ꯆꯦꯛꯂꯥ, ꯀꯩꯅꯣ ꯅꯪꯅ ꯉꯥꯡꯉꯤ ꯃꯌꯥꯝꯗꯨꯕꯣ? ꯅꯅꯝꯃꯗꯣ ꯍꯧꯖꯤꯛꯇ ꯂꯥꯛꯄꯗ ꯉꯥꯏꯔꯤꯕꯅꯤ꯫ ꯏꯀꯥꯏꯔꯅꯤꯅꯦ ꯅꯪꯅ ꯄꯪꯍꯪꯗ ꯍꯪꯖꯜꯂꯤꯗꯣ꯫" "ꯏꯁ, ꯏꯀꯥꯏꯕꯁꯦ ꯀꯌꯥꯗ ꯈꯪꯗ꯭ꯔꯤꯅꯣ ꯌꯦꯡꯉꯣ ꯑꯩꯈꯣꯏ ꯇꯥꯝꯆꯧꯁꯦ꯫ ꯍꯧꯖꯤꯛꯇ ꯆꯦꯜꯂꯛꯑꯒꯅꯦ, ꯅꯨꯄꯤꯒꯤ ꯃꯤꯆꯪꯒ ꯆꯪꯗꯅ ꯇꯧꯏ꯫ ꯑꯣ, ꯏꯀꯥꯏ ꯈꯪꯗꯕꯧ, ꯑꯩꯅ ꯍꯥꯏꯕꯗꯤꯅꯦ, ꯑꯁꯨꯛ ꯐꯖꯕ ꯏꯅꯝꯃꯁꯦ ꯇꯥꯝꯆꯧꯗ ꯀꯃꯥꯏꯅ ꯆꯦꯜꯂꯛꯏꯅꯣ ꯍꯪꯖꯕ꯫" "ꯑꯦ, ꯅꯅꯝꯃꯁꯦ ꯃꯁꯛ ꯐꯖꯔꯗꯤ ꯇꯥꯝꯆꯧꯅ ꯆꯦꯜꯂꯛꯄ ꯌꯥꯗ꯭ꯔꯣ? ꯇꯥꯝꯆꯧꯁꯦ ꯀꯌꯥꯝ ꯊꯤꯔꯒꯦꯕ, ꯍꯥ, ꯆꯦꯛꯂꯥ ꯆꯤꯡꯒꯟꯕꯤ?" "ꯑꯣ, ꯏꯕꯨꯡ ꯁꯈꯦꯟꯕꯧ, ꯅꯁꯛ ꯊꯤ ꯍꯥꯏꯕ ꯅꯠꯇꯤꯌꯦ꯫ ꯀꯨꯏꯅ ꯅꯇꯨ ꯊꯤꯕ ꯈꯪꯗꯅ ꯂꯩꯔꯝꯂꯒꯅꯦ, ꯏꯅꯝꯃ ꯁꯥꯊꯤꯅ ꯐꯖꯕꯤ ꯑꯃ ꯄꯨꯔꯛꯄꯁꯤꯗ ꯍꯥꯏꯕꯤꯕꯅꯤ꯫" ꯏꯕꯣꯆꯧꯕꯁꯨ ꯍꯟꯗꯦ꯫ "ꯑꯩ, ꯆꯦꯛꯂꯥ, ꯅꯅꯝꯃꯒꯤ ꯃꯃꯥꯡꯗ ꯑꯩꯕꯨ ꯁꯤꯊꯔꯤꯕꯅꯤꯅꯦ ꯅꯪꯅ, ꯍꯥ?" ꯅꯥꯎꯕꯤꯗꯨ ꯈꯨꯝꯗ꯭ꯔꯦ, ꯃꯂꯌꯥꯗ ꯑꯃꯨꯛ ꯑꯣꯟꯁꯤꯜꯂꯒ, "ꯏꯅꯝꯃ, ꯀꯔꯤ ꯃꯤꯡ ꯀꯧꯒꯦꯕ?" ꯃꯂꯌꯥꯗꯣ ꯇꯞꯅ ꯅꯣꯛꯐꯦꯠ ꯇꯧꯔꯒ ꯈꯨꯝꯂꯛꯏ, "ꯃꯂꯌꯥ ꯀꯧꯏ꯫" "ꯏꯁ, ꯃꯤꯡꯁꯨ ꯑꯁꯨꯛ ꯐꯖꯕ꯫ ꯑꯁ, ꯉꯥꯎꯔꯦꯗ ꯑꯩꯗꯤ ꯑꯩꯈꯣꯏ ꯇꯥꯝꯆꯧꯒꯤ ꯏꯅꯝꯃꯁꯤ ꯎꯕꯗ꯫" "ꯉꯥꯎꯕꯅꯤ, ꯉꯥꯎꯕꯅꯤ, ꯇꯥꯝꯆꯧꯁꯨ ꯉꯥꯎꯔꯤꯅꯤ꯫ ꯏꯁ, ꯂꯩꯀꯥꯏ ꯈꯨꯈꯪꯗꯁꯤ ꯌꯦꯡꯉꯨꯅꯦ꯫" ꯉꯁꯥꯏꯗꯒꯤ ꯃꯆꯥ ꯑꯅꯤꯗꯨ ꯌꯦꯡꯂꯒ ꯂꯩꯔꯝꯕꯤ ꯁꯅꯥꯍꯟꯕꯤꯗꯨ ꯅꯣꯛꯂꯒ, "ꯌꯥꯔꯦ, ꯌꯥꯔꯦ, ꯅꯣꯏ ꯅꯆꯤꯟ ꯅꯅꯥꯎꯅꯦ ꯇꯨꯃꯤꯟꯅ ꯑꯃꯨꯛꯇ ꯂꯩꯔꯣ꯫" ꯃꯃꯧ ꯌꯦꯡꯗꯨꯅ ꯃꯣꯃꯣꯟ ꯅꯣꯛꯆꯔꯤ ꯁꯅꯥꯍꯟꯕꯤꯁꯨ꯫ ꯔꯤꯀꯤꯅ ꯑꯃꯨꯛ, "ꯅꯥꯎꯕꯤ, ꯏꯆꯟꯕꯨ ꯀꯝꯗꯧꯔꯤꯒꯦ? ꯆꯦꯛꯂꯥꯐꯝ ꯍꯥꯏꯗꯣꯛꯈ꯭ꯔꯕꯣ?" ꯅꯥꯎꯕꯤꯗꯣ ꯈꯪꯁꯥꯎ ꯁꯥꯎꯔꯛꯏ꯫ "ꯀꯩꯅꯣ, ꯆꯦꯛꯂꯥꯐꯝ ꯍꯥꯏꯗꯤ? ꯇꯥꯝꯆꯧ ꯅꯕꯥꯅꯤ ꯑꯩꯉꯣꯟꯗ ꯌꯥꯝ ꯍꯧꯔꯛꯀꯅꯨꯀꯣ꯫ ꯑꯩꯅ ꯁꯥꯎꯔꯛꯂꯗꯤꯅꯦ, ꯅꯕꯥꯅꯤ ꯉꯁꯤ ꯀꯣꯏꯆꯦꯟ ꯆꯦꯜꯂꯒ ꯈꯪꯖꯅꯤ꯫" "ꯌꯥꯖꯔꯦ, ꯌꯥꯖꯔꯦ, ꯀꯣꯏꯆꯦꯟ ꯆꯦꯟꯕꯒ ꯉꯝꯖꯔꯣꯏ꯫ ꯌꯥꯝ ꯀꯤꯖꯩꯀꯣ, ꯌꯥꯝ ꯀꯤꯖꯩ꯫ ꯀꯤꯖꯩ ꯍꯥꯏꯁꯤꯅꯤ꯫" ꯑꯁꯨꯝꯅ ꯃꯌꯥꯝꯗꯣ ꯋꯥ ꯋꯥ ꯅꯣꯛꯂꯤ꯫ ꯉꯁꯤꯗꯤ ꯏꯃꯨꯡꯗꯣ ꯍꯔꯥꯎꯕꯅꯁꯨ ꯂꯣꯏꯔꯦ꯫ ꯏꯕꯣꯆꯧꯕꯗꯣ ꯐꯝꯂꯝꯕꯗꯒꯤ ꯐꯨꯛ ꯍꯧꯒꯠꯂꯛꯏ꯫ ꯑꯗꯨꯒ ꯃꯂꯌꯥꯗ ꯌꯥꯝ ꯅꯨꯡꯁꯤꯅ ꯌꯦꯡꯂꯒ ꯍꯥꯏꯔꯛꯏ, "ꯃꯥꯂꯤ, ꯃꯊꯛꯇ ꯀꯥꯔꯁꯤ ꯂꯥꯛꯎ꯫ ꯇꯥꯝꯆꯧ ꯐꯤ ꯍꯣꯡꯒꯦ꯫ ꯁꯥꯕꯅꯁꯨ ꯂꯣꯏꯔꯦ ꯏꯁꯥꯁꯦ꯫ ꯐ꯭ꯔꯦꯁ ꯑꯣꯏꯔꯨꯗ꯭ꯔꯕꯗꯤ ꯌꯥꯔꯣꯏ꯫ ꯂꯥꯛꯎ, ꯇꯥꯝꯆꯧꯒꯤ ꯀꯥꯗ ꯆꯪꯁꯤ꯫" ꯏꯕꯣꯆꯧꯕꯒꯤ ꯋꯥꯗꯨꯗ ꯃꯌꯥꯝꯗꯣ ꯇꯨꯃꯤꯟ ꯇꯨꯃꯤꯟꯅ ꯂꯩꯅꯩ꯫ ꯃꯂꯌꯥꯗꯤ ꯏꯀꯥꯏꯕꯅ ꯁꯤ, ꯃꯃꯥꯏꯗꯣ ꯅꯣꯟꯈꯠꯄ ꯉꯝꯗ꯭ꯔꯦ꯫ ꯇꯥꯟꯖꯥꯗꯨꯗ ꯇꯨꯃꯤꯟꯅ ꯂꯩꯕ ꯍꯩꯇꯕ ꯅꯥꯎꯕꯤꯗꯣ ꯁꯠ ꯍꯦꯛꯇ ꯈꯨꯝꯂꯛꯏ, "ꯌꯥꯔꯣꯏ, ꯌꯥꯔꯣꯏ, ꯏꯅꯝꯃ ꯃꯊꯛꯇ ꯄꯨꯈꯠꯈꯤꯕ ꯌꯥꯔꯣꯏꯀꯣ꯫ ꯃꯤ ꯍꯧꯖꯤꯛꯇ ꯌꯧꯔꯛꯄꯗ ꯉꯥꯏꯔꯤꯅꯤ ꯏꯅꯝꯃꯁꯦ꯫ ꯌꯧꯔꯛꯄꯒ ꯄꯥꯈꯣꯟ ꯍꯥꯏꯗꯧ ꯇꯧꯔꯤꯗꯣ ꯀꯩꯒꯤꯅꯣ? ꯇꯥꯝꯆꯧꯅ ꯐꯤ ꯍꯣꯡꯕ ꯐ꯭ꯔꯦꯁ ꯑꯣꯏꯕꯒ ꯏꯅꯝꯃꯒ ꯀꯔꯤ ꯃꯔꯤ ꯂꯩꯅꯩ? ꯅꯍꯥꯟꯈꯩ ꯏꯅꯝꯃ ꯂꯥꯛꯇ꯭ꯔꯤꯉꯩꯗ ꯀꯅꯥꯒ ꯐꯤ ꯍꯣꯡꯃꯤꯟꯅꯩ? ꯀꯅꯥꯒ ꯐ꯭ꯔꯦꯁ ꯑꯣꯏꯃꯤꯟꯅꯩ? ꯃꯁꯛꯁꯤꯒ ꯏꯕꯨꯡꯅꯦ ꯀꯥꯏꯅ ꯍꯥꯏꯅꯤꯡꯗꯦ ꯋꯥꯅꯤ꯫" ꯔꯤꯀꯤꯅ ꯑꯃꯨꯛ ꯍꯥꯏꯔꯛꯏ, "ꯑꯁ, ꯆꯣꯞꯄꯦꯗ ꯑꯩꯗꯤ꯫ ꯉꯁꯥꯏꯅ ꯍꯟꯖꯔꯝꯃꯁꯨ ꯐꯗꯧꯕ꯫ ꯅꯣꯏ ꯅꯆꯤꯟ ꯅꯅꯥꯎꯁꯦ ꯄꯦꯜꯂꯕꯅꯤꯀꯣ ꯑꯩꯗꯤ꯫ ꯑꯩꯈꯣꯏ ꯏꯟꯖꯤꯅꯤꯌꯔ ꯁꯥꯍꯦꯕꯁꯤꯅ ꯃꯔꯣꯟ ꯑꯃ ꯉꯁꯤꯒꯤ ꯅꯨꯃꯤꯠꯁꯤꯗ ꯏꯀꯥꯏꯕ ꯈꯪꯕꯅꯦ, ꯂꯦꯝꯊꯣꯛꯄꯅꯦ, ꯃꯆꯟꯅꯨꯄꯤꯅꯦꯅ ꯆꯦꯛꯂꯥ ꯆꯤꯡꯍꯟꯕꯤꯁꯤꯅ ꯃꯔꯣꯟ ꯑꯃ꯫ ꯄꯦꯜꯂꯕꯅꯦ ꯍꯥꯏꯁꯤꯅꯦ ꯑꯩ꯫ ꯑꯩꯗ ꯆꯠꯆꯈ꯭ꯔꯒꯦ꯫ ꯑꯁ, ꯔꯤꯀꯤ, ꯂꯥꯛꯑꯣ꯫ ꯑꯩ ꯁꯤꯗꯤ ꯀꯥꯍꯧꯕꯅ ꯑꯣꯏꯅ ꯐꯔꯅꯤ꯫ ꯍꯣꯏ, ꯑꯗꯨꯅ ꯐꯔꯅꯤ, ꯂꯥꯛꯑꯣ꯫" ꯏꯕꯣꯆꯧꯕꯅ, "ꯍꯩ, ꯆꯤꯡꯍꯟꯕꯤ, ꯆꯥꯛ ꯏꯁꯤꯡꯗꯣ ꯊꯤꯗꯣꯛꯅꯕ ꯇꯧꯔꯣ꯫ ꯅꯣꯏ ꯗꯥ ꯔꯤꯀꯤꯁꯦ ꯊꯦꯡꯈ꯭ꯔꯅꯤ꯫ ꯑꯩꯈꯣꯏꯁꯨ ꯁꯠ ꯀꯨꯝꯂꯛꯑꯅꯤꯀꯣ꯫ ꯑꯀꯥꯁꯅ ꯑꯃꯨꯛ ꯀꯗꯥꯏꯗ ꯂꯩꯈ꯭ꯔꯕꯖꯥꯠꯅꯣ? ꯄꯨꯟꯅ ꯆꯥꯍꯧꯅꯕ ꯀꯧꯕꯤꯔꯨꯔꯣ꯫" ꯑꯁꯤ ꯍꯥꯏꯔꯝꯂꯒ ꯏꯕꯣꯆꯧꯕꯒ ꯔꯤꯀꯤꯒꯗꯣ ꯀꯥꯗ ꯀꯥꯈꯠꯃꯤꯟꯅꯈ꯭ꯔꯦ꯫ ꯉꯁꯥꯏꯗꯒꯤ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯂꯩꯔꯝꯕꯅꯤ ꯁꯅꯥꯍꯟꯕꯤꯗꯣ꯫ ꯃꯃꯧ ꯅꯨꯄꯤꯗꯣ ꯅꯨꯡꯁꯤꯅ ꯅꯥꯟꯕꯤꯔꯒ ꯍꯥꯏꯔꯛꯏ, "ꯏꯕꯦꯝꯃ, ꯏꯃꯥꯒ ꯆꯥꯛꯈꯨꯝꯗ ꯆꯪꯉꯁꯤ ꯂꯥꯛꯑꯣ꯫ ꯅꯆꯟꯁꯤꯡꯒ ꯀꯔꯤꯅꯣ ꯀꯔꯤꯅꯣ ꯇꯧꯁꯤꯟꯃꯤꯟꯅꯔꯣ꯫" ꯅꯥꯎꯕꯤꯅ, "ꯏꯅꯝꯃ, ꯂꯥꯛꯑꯣ, ꯑꯩꯈꯣꯏ ꯑꯍꯨꯝ ꯆꯥꯛ ꯊꯤꯒꯦ꯫ ꯏꯅꯝꯃꯗꯤ ꯐꯝꯂꯒ ꯂꯩꯌꯨꯕ, ꯑꯩꯈꯣꯏ ꯇꯧꯒꯦꯕ, ꯂꯥꯛꯎꯀꯣ꯫" ꯑꯁꯤ ꯍꯥꯏꯔꯒ ꯅꯥꯎꯕꯤꯅ ꯃꯂꯌꯥꯕꯨ ꯆꯤꯡꯂꯒ ꯄꯨꯈ꯭ꯔꯦ꯫ ꯆꯥꯛꯈꯨꯝꯗꯁꯨ ꯃꯉꯥꯏ ꯄꯨꯡꯂꯥꯡ ꯂꯥꯡꯉꯤ꯫ ꯑꯃꯅ ꯆꯥꯛ ꯊꯤꯖꯤꯜꯂꯛꯏ, ꯑꯃꯅ ꯍꯦꯟꯖꯥꯡ ꯍꯥꯞꯆꯤꯜꯂꯛꯏ, ꯑꯃꯅ ꯏꯁꯤꯡ ꯍꯩꯔꯛꯏ, ꯄꯨꯡꯂꯥꯡ ꯍꯦꯛ ꯂꯥꯡꯉꯤ꯫ ꯁꯅꯥꯍꯟꯕꯤꯅ, "ꯏꯕꯦꯝꯃ, ꯅꯪ ꯇꯥꯝꯆꯧ ꯍꯣꯏ ꯀꯧꯕꯤꯔꯨꯔꯣ꯫" ꯍꯥꯏꯅꯔꯤꯉꯩꯗꯨꯗ ꯏꯕꯣꯆꯧꯕꯒ ꯔꯦꯀꯤꯒ ꯆꯥꯛꯈꯨꯝꯗ ꯆꯪꯃꯤꯟꯅꯔꯛꯏ꯫ "ꯅꯈꯣꯏꯅꯤ ꯂꯥꯛꯑꯦꯗꯅ, ꯐꯔꯦ ꯐꯔꯦ, ꯂꯥꯛꯑꯣ ꯂꯥꯛꯑꯣ, ꯆꯥꯕ ꯍꯧꯔꯣ, ꯆꯥꯃꯤꯟꯅꯔꯔꯣ꯫" "ꯍꯣꯏ ꯏꯃꯥ꯫" ꯔꯦꯀꯤꯅ, "ꯍꯣꯏ ꯏꯃꯥ ꯏꯕꯦꯝꯃ, ꯏꯁꯥꯅ ꯈꯪꯅ ꯍꯦꯛꯇ ꯂꯥꯛꯆꯔꯕꯅꯤ꯫ ꯑꯃꯨꯛ ꯀꯧꯊꯣꯛ ꯀꯧꯁꯤꯟ ꯋꯥꯔꯅꯤꯅ, ꯏꯆꯜꯁꯤꯡꯁꯦ ꯃꯊꯧ ꯆꯤꯟꯖꯕꯁꯤꯗ꯫" ꯈꯨꯝꯗꯣꯛ ꯈꯨꯝꯖꯤꯟ, ꯁꯦꯝꯗꯣꯛ ꯁꯦꯝꯖꯤꯟ ꯍꯩꯈ꯭ꯔꯕꯅꯤ ꯅꯥꯎꯕꯤꯗꯣ꯫ ꯃꯤ ꯑꯃꯅ ꯁꯤ ꯍꯥꯏꯈꯤꯕ, ꯑꯩꯅ ꯁꯤ ꯈꯨꯝꯍꯧꯕ꯫ ꯃꯁꯤ ꯃꯥꯒꯤ ꯆꯤꯟꯐꯥꯅꯤ, ꯃꯥꯒꯤ ꯄꯔꯥꯅꯤ꯫ ꯑꯃꯨꯛꯁꯨ ꯍꯦꯛꯇ ꯈꯨꯝꯂꯛꯏ꯫ "ꯏꯁ, ꯗꯥ ꯔꯦꯀꯤꯒꯤ ꯒ꯭ꯌꯥꯟ ꯈꯨꯇꯥꯗꯣ, ꯀꯣꯛ ꯈꯨꯂꯩꯗꯣ, ꯆꯍꯤ ꯈꯨꯌꯥꯝꯗꯣ꯫" ꯔꯦꯀꯤꯁꯨ ꯍꯟꯗꯦ, ꯁꯠ ꯈꯨꯝꯂꯛꯏ꯫ "ꯆꯥꯛ ꯆꯥꯔꯝꯗꯥꯏꯁꯤꯗ ꯑꯃꯨꯛꯁꯨ ꯈꯠꯅꯕ ꯍꯧꯔꯕ꯭ꯔꯣ?" "ꯈꯠꯅꯕ ꯍꯧꯕ ꯅꯠꯆꯗꯕꯗꯣ, ꯆꯥꯛꯇꯣ ꯆꯥꯕ ꯍꯧꯔꯣ ꯍꯥꯏꯖꯕꯗꯣ꯫" ꯍꯟꯗꯛꯇꯤ ꯏꯕꯣꯆꯧꯕꯗꯣ ꯃꯆꯟꯅꯨꯄꯤꯕꯨ ꯆꯩ꯫ "ꯍꯩ, ꯀꯔꯤꯅꯣꯅꯦ ꯃꯁꯤꯕꯣ? ꯃꯤꯅ ꯉꯥꯡꯂꯤꯈꯩ ꯈꯨꯝꯂꯗꯅ꯫ ꯅꯆꯤꯟ ꯀꯜꯂꯤ ꯍꯥꯏꯔꯒ ꯂꯦꯝꯃꯦꯅꯦ ꯅꯪ꯫ ꯆꯤꯡꯒꯟꯕꯤ, ꯅꯪꯒꯤ ꯃꯇꯧꯗꯨꯅꯅꯦ ꯃꯤꯅ ꯅꯪꯕꯨ ꯃꯈꯥ ꯂꯩꯀꯥꯏꯒꯤ ꯆꯦꯛꯂꯥ ꯆꯤꯡꯒꯟꯕꯤꯅ ꯍꯥꯏꯅꯔꯤꯕꯗꯣ꯫ ꯇꯥꯝꯆꯧꯗꯤꯅꯦ, ꯏꯀꯥꯏꯕꯅ ꯃꯥꯏꯁꯦ, ꯃꯈꯥ ꯂꯩꯀꯥꯏꯁꯤꯗꯅꯦ, ꯃꯥꯏꯁꯦ ꯊꯥꯡꯒꯠꯇꯨꯅ ꯆꯠꯄ ꯉꯝꯗ꯭ꯔꯕꯅꯤ꯫" ꯑꯗꯨꯁꯨ ꯑꯗꯨꯃꯛ ꯈꯨꯝꯂꯛꯏ꯫ "ꯇꯥꯝꯆꯧꯗ ꯀꯅꯥꯅ ꯏꯀꯥꯏꯕꯤꯌꯨ ꯍꯥꯏꯒꯦ? ꯏꯀꯥꯏꯗꯧꯕ ꯑꯩꯅꯗꯤ ꯏꯀꯥꯏꯗ꯭ꯔꯒ꯫" ꯏꯕꯣꯆꯧꯕꯗꯣ ꯑꯣꯏꯔꯔꯣꯏ ꯈꯪꯂ ꯃꯥꯜꯂꯦ, ꯇꯨꯃꯤꯟꯅ ꯂꯩꯈ꯭ꯔꯦ꯫ ꯅꯥꯎꯕꯤꯗꯣ ꯃꯌꯥꯝꯗꯨꯗ ꯑꯣꯟꯁꯤꯜꯂꯒ ꯑꯃꯨꯛ ꯍꯥꯏꯔꯛꯏ, "ꯃꯌꯥꯝ ꯆꯥꯛ ꯆꯥꯅꯕ ꯇꯧꯔꯁꯦ꯫" ꯋꯥꯗꯣ ꯍꯥꯏꯔꯒ ꯃꯊꯦꯜꯁꯤꯡꯗꯣ ꯗꯥꯏꯅꯤꯡ ꯇꯦꯕꯜ ꯃꯊꯛꯇꯨꯗ ꯁꯠ ꯁꯠ ꯊꯥꯡꯒꯠꯂꯤ꯫ ꯑꯦꯟꯁꯥꯡ ꯃꯊꯦꯜ ꯃꯌꯥꯝꯗꯣ ꯎꯕꯗ ꯔꯤꯀꯤꯅ ꯍꯥꯏꯔꯛꯏ, "ꯑꯁ, ꯃꯊꯦꯜ ꯃꯌꯥꯝꯁꯤꯗꯤ ꯂꯣꯏꯅ ꯁꯨꯔꯦꯅꯦ꯫ ꯑꯇꯥꯎꯕ ꯊꯣꯡꯕ, ꯃꯇꯨꯝ ꯊꯣꯡꯕ, ꯑꯇꯣꯏꯕ, ꯉꯥꯔꯤꯡꯈꯥ, ꯑꯁ, ꯑꯗꯨꯒ ꯏꯔꯣꯝꯕꯁꯨ꯫ ꯀꯪꯅ ꯇꯥꯎꯕ ꯑꯃꯁꯨ ꯌꯥꯎꯔꯤꯅꯦ꯫ ꯑꯁ, ꯌꯥꯝꯃꯟꯗꯅ ꯆꯥꯐꯝꯕꯨ ꯈꯪꯂꯔꯣꯏꯅꯦ ꯇꯧꯔꯤꯁꯦ꯫" ꯑꯁꯨꯝꯅ ꯃꯌꯥꯝꯗꯣ ꯆꯥꯛ ꯆꯥꯅꯕ ꯃꯥꯒꯤ ꯃꯥꯒꯤ ꯐꯝꯐꯝꯗ ꯐꯝꯈ꯭ꯔꯦ꯫ ꯏꯕꯣꯆꯧꯕꯅ, "ꯄ꯭ꯔꯦꯃꯤ, ꯔꯤꯇꯥ, ꯉꯁꯤꯒꯤ ꯃꯊꯦꯜꯁꯤꯡꯁꯤ ꯅꯣꯏ ꯑꯍꯨꯝꯅ ꯂꯣꯏ ꯊꯣꯡꯉꯤꯔꯣ?" ꯄ꯭ꯔꯦꯃꯤꯒ ꯔꯤꯇꯥꯒꯅ ꯅꯣꯛꯂꯒ ꯈꯨꯝꯃꯛꯏ, "ꯍꯣꯏ ꯇꯥꯝꯆꯧ꯫" "ꯊꯨꯝꯗꯤ ꯀꯅꯥꯅ ꯊꯥꯛꯏ?" "ꯑꯩꯅ ꯊꯥꯛꯄꯅꯦ ꯇꯥꯝꯆꯧ꯫" ꯅꯥꯎꯕꯤꯅ ꯁꯠ ꯈꯨꯝꯂꯛꯄꯅꯤ꯫ "ꯑꯁ, ꯊꯨꯝ ꯌꯥꯛꯑꯝꯗꯧ ꯃꯥꯟꯈ꯭ꯔꯦꯗ꯫" ꯍꯟꯗꯛꯇꯤ ꯅꯥꯎꯕꯤꯗ ꯅꯣꯛꯁꯤꯜꯂꯛꯏ꯫ "ꯑꯁ, ꯇꯥꯝꯆꯧ, ꯊꯨꯝꯒꯤ ꯋꯥꯗꯤ ꯈꯨꯌꯥꯛ ꯈꯨꯌꯥꯛꯅꯤ꯫ ꯃꯊꯦꯜ ꯑꯃꯃꯝꯗꯅꯦ ꯊꯨꯝꯗꯣ ꯈꯨꯕꯥꯝ ꯈꯨꯕꯥꯝꯅꯤ ꯑꯩꯅ ꯊꯥꯛꯆꯤꯟꯈ꯭ꯔꯤꯗꯣ꯫ ꯏꯕꯨꯡ ꯑꯔꯤꯕꯁꯤ ꯅꯨꯄꯤ ꯊꯤꯗꯣꯛꯇꯅ ꯊꯤꯔꯛꯄꯁꯤꯗꯅꯦ, ꯃꯆꯟꯗꯤ ꯍꯔꯥꯎꯃꯟꯈ꯭ꯔꯗꯨꯅꯅꯦ, ꯊꯨꯝ ꯑꯣꯏꯅ ꯄꯤꯖꯔꯒꯅꯦ, ꯇꯞ ꯇꯥꯕ ꯃꯈꯩ ꯊꯥꯛꯆꯤꯟꯈ꯭ꯔꯕꯅꯤ꯫" ꯅꯥꯎꯕꯤꯒꯤ ꯋꯥꯗꯨꯗ ꯏꯕꯣꯆꯧꯕꯗꯣ ꯄꯤꯁꯨꯝ ꯑꯅꯤꯗꯣ ꯍꯥꯏꯐꯦꯠ ꯁꯨꯛꯆꯤꯟꯅꯩ꯫ "ꯑꯁ, ꯆꯥꯔꯔꯣꯏꯁꯤꯔꯅꯦ ꯏꯕꯣꯛ?" "ꯀꯔꯤꯒꯤ ꯆꯥꯔꯣꯏꯗꯣꯏꯕ ꯇꯥꯝꯆꯧ? ꯇꯥꯝꯆꯧꯁꯨ ꯅꯣꯡ ꯐꯥꯗꯣꯛꯇꯤ ꯊꯨꯝꯍꯤ ꯆꯥꯕ ꯌꯥꯏ ꯀꯩꯅꯣ꯫" ꯅꯥꯎꯕꯤꯒꯤ ꯋꯥꯗꯨꯗ ꯃꯌꯥꯝꯗꯣ ꯋꯥ ꯋꯥ ꯅꯣꯛꯇꯨꯅ ꯆꯥꯛꯇꯨ ꯆꯥꯔꯤ꯫ ꯑꯗꯨꯕꯨ ꯇꯥꯟꯖꯥꯗꯨꯗ ꯗ꯭ꯔꯥꯏꯚꯔ ꯑꯥꯀꯥꯁꯇꯨ ꯐꯠ ꯆꯪꯁꯤꯜꯂꯛꯏ꯫ "ꯏꯃꯥ ꯏꯕꯦꯝꯃ, ꯃꯥꯝꯃ ꯍꯣꯏ ꯂꯣꯏꯅ ꯍꯥꯏꯖꯔꯝꯂꯦ꯫ ꯍꯌꯦꯡ ꯉꯟꯇꯥꯅ ꯂꯥꯛꯂꯒꯦ ꯍꯥꯏꯋꯤ꯫ ꯑꯌꯨꯛ ꯈꯔ ꯉꯟꯅ ꯑꯩ ꯂꯧꯖꯔꯨꯔꯒꯦ꯫" "ꯍꯣꯏ, ꯍꯣꯏ, ꯐꯔꯦ, ꯐꯔꯦ, ꯏꯆꯥꯁꯤꯗꯤ꯫ ꯂꯥꯛꯑꯣ, ꯂꯥꯛꯑꯣ, ꯅꯪꯁꯨ ꯆꯥꯔꯁꯤ꯫ ꯃꯌꯥꯝ ꯆꯥꯔꯤꯉꯩꯁꯤꯗꯅꯦ ꯄꯨꯟꯅ ꯆꯥꯍꯧꯔꯁꯤ꯫ ꯑꯩ, ꯕꯦꯝꯃ, ꯅꯈꯨꯠ ꯍꯥꯝꯃꯨ, ꯅꯆꯤꯟ ꯅꯌꯥ ꯇꯦꯡꯊꯣꯛꯎ, ꯑꯗꯨꯒꯅꯦ ꯅꯕꯨꯡꯒꯤ ꯆꯥꯛꯇꯣ ꯁꯦꯝꯕꯤꯔꯛꯎ꯫" ꯅꯥꯎꯕꯤꯅ, "ꯍꯣꯏ ꯃꯥꯆꯧꯕꯤ, ꯑꯩ ꯁꯦꯝꯂꯛꯑꯒꯦ꯫" ꯅꯥꯎꯕꯤꯗꯨ ꯑꯥꯀꯥꯁꯀꯤ ꯆꯥꯛꯇꯣ ꯁꯦꯝꯂꯒ ꯇꯦꯕꯜ ꯃꯊꯛꯇꯨꯗ ꯊꯝꯃꯤ꯫ ꯑꯥꯀꯥꯁꯁꯨ ꯆꯪꯁꯤꯜꯂꯛꯑꯒ ꯗꯥꯏꯅꯤꯡ ꯆꯦꯌꯔ ꯑꯃ ꯆꯤꯡꯊꯣꯛꯑꯒ ꯏꯕꯣꯆꯧꯕꯒꯤ ꯅꯥꯀꯟꯗ ꯐꯝꯊꯔꯛꯏ꯫ ꯏꯕꯣꯆꯧꯕꯗꯨ ꯑꯥꯀꯥꯁꯇ ꯌꯦꯡꯂꯒ ꯅꯣꯛꯃꯤ ꯅꯣꯛꯃꯤ, "ꯆꯥꯔꯣ, ꯆꯥꯔꯣ ꯅꯪꯁꯨ꯫ ꯉꯁꯥꯏꯗꯩ ꯀꯣꯏꯆꯦꯟ ꯆꯦꯟꯕꯗ ꯋꯥꯔꯝꯃꯅꯤ꯫ ꯆꯥꯛꯇꯣ ꯍꯥꯎꯅ ꯆꯥꯊꯣꯛꯑꯣ꯫" "ꯐꯅꯤ ꯇꯥꯝꯆꯧ꯫" ꯏꯕꯣꯆꯧꯕꯗꯨ ꯆꯥꯛꯇꯣ ꯆꯥꯅ ꯆꯥꯅ ꯃꯃꯤꯠꯇꯣ ꯃꯥꯒꯤ ꯃꯂꯌꯥꯗ ꯐꯂꯞ ꯐꯂꯞ ꯁꯨꯝ ꯌꯦꯡꯉꯤ꯫ ꯑꯗꯨꯕꯨ ꯏꯔꯥꯡ ꯈꯪꯈ꯭ꯔꯕꯤ ꯆꯦꯛꯂꯥꯅꯤ꯫ ꯃꯂꯌꯥꯗꯤ ꯏꯕꯣꯆꯧꯕꯒꯤ ꯃꯇꯧꯗꯨꯗ ꯇꯁꯦꯡꯅ ꯏꯀꯥꯏꯔꯦ꯫ ꯆꯥꯛꯇꯣ ꯆꯥꯔꯤꯔꯥ ꯆꯥꯗ꯭ꯔꯤꯔꯥ ꯃꯦꯟ ꯑꯃꯠꯇ ꯇꯥꯖꯗ꯭ꯔꯦ ꯃꯁꯥꯗꯣ꯫ ꯇꯧꯅꯔꯤꯕ ꯏꯔꯥꯡꯗꯣ ꯉꯁꯥꯏꯗꯒꯤ ꯆꯥꯛꯇꯣ ꯆꯥꯅ ꯆꯥꯅ ꯌꯦꯡꯂꯤꯕꯅꯤ꯫ ꯏꯔꯥꯡ ꯈꯪꯕꯤ ꯆꯦꯛꯂꯥꯗꯣ ꯍꯥꯏꯅꯤ ꯍꯥꯏꯔꯣꯏ ꯈꯪꯕ ꯅꯠꯇꯦ꯫ ꯐꯠ ꯍꯦꯛꯇ ꯍꯥꯏꯔꯛꯏ, "ꯇꯥꯝꯆꯧ!" ꯏꯕꯣꯆꯧꯕꯗꯣ ꯈꯪꯕꯣꯏ ꯀꯩꯕꯣꯏ, "ꯀꯩꯗꯧꯔꯦ ꯆꯦꯛꯂꯥ?" "ꯆꯥꯛꯇꯣ ꯐꯖꯅ ꯆꯥꯕ ꯌꯥꯗ꯭ꯔꯣ? ꯅꯃꯤꯠꯇꯣ ꯀꯩꯒꯤ ꯂꯩꯀꯥꯏ ꯀꯣꯏꯔꯤꯅꯣ? ꯃꯤ ꯏꯅꯝꯃꯁꯦ ꯏꯀꯥꯏꯔꯦꯅꯦ꯫ ꯆꯥꯛꯀ ꯆꯥꯐꯝ ꯈꯪꯂꯔꯣꯏꯌꯦ꯫ ꯇꯥꯝꯆꯧꯅ ꯁꯨꯝ ꯌꯦꯡꯂꯒ ꯂꯩꯔꯤꯗꯣ ꯀꯩꯒꯤꯅꯣ? ꯆꯥꯛꯇꯣ ꯐꯖꯅ ꯆꯥꯎ ꯌꯥꯗ꯭ꯔꯣ?" "ꯑꯗꯨ ꯑꯣꯏꯔꯗꯤ꯫" ꯑꯁꯤ ꯍꯥꯏꯔꯒ ꯃꯥꯒꯤ ꯆꯥꯛꯂꯨꯛꯇꯒꯤ ꯉꯥ ꯑꯇꯥꯎꯕꯗꯣ ꯃꯂꯌꯥꯒꯤ ꯄꯨꯈꯝ ꯃꯆꯤꯗ ꯁꯠ ꯂꯪꯁꯤꯜꯂꯛꯏ꯫ ꯃꯥꯅ ꯂꯪꯁꯤꯜꯂꯛꯏꯕ ꯉꯥ ꯃꯇꯨꯝꯗꯣ ꯃꯂꯌꯥꯒꯤ ꯆꯥꯛꯂꯨꯛ ꯃꯆꯤꯗꯨꯗ ꯌꯧꯅꯤꯡ ꯌꯧꯐꯥꯠꯇ꯭ꯔꯤꯉꯩꯗ ꯁꯠ ꯍꯦꯛꯇ ꯍꯥꯏꯔꯛꯏ꯫ ꯊꯨꯈ꯭ꯔꯕ ꯆꯦꯛꯂꯥꯅꯤ, ꯍꯥꯏꯒꯦ ꯈꯟꯕꯒ ꯍꯥꯏꯕꯅ ꯍꯥꯟꯕꯅꯤ꯫ "ꯍꯩꯃꯥ, ꯇꯥꯝꯆꯧꯅ ꯏꯅꯝꯃꯒꯤ ꯆꯥꯛꯂꯨꯛꯇ ꯉꯥ ꯑꯇꯥꯎꯕ ꯂꯣꯟꯅ ꯂꯪꯁꯤꯜꯂꯛꯑꯦ꯫" ꯅꯥꯎꯕꯤꯒꯤ ꯋꯥꯗꯨꯗ ꯆꯥꯛ ꯆꯥꯔꯤꯕ ꯃꯌꯥꯝꯗꯣ ꯑꯃꯨꯛꯁꯨ ꯅꯣꯛꯂꯛꯏ꯫ ꯅꯥꯎꯕꯤꯒꯤ ꯃꯇꯧꯗꯨꯗ ꯔꯤꯀꯤꯁꯨ ꯈꯧꯗꯦꯝꯂꯒ, "ꯆꯥꯛꯁꯤ ꯒ꯭ꯌꯥꯟ ꯇꯥꯅ ꯑꯃꯨꯛꯇ ꯆꯥꯁꯤꯗ꯫" ꯆꯥꯛꯇꯣ ꯑꯃꯨꯛ ꯇꯨꯃꯤꯟ ꯇꯨꯃꯤꯟꯅ ꯆꯥꯅꯈ꯭ꯔꯦ꯫ ꯑꯗꯨꯕꯨ ꯇꯨꯃꯤꯟꯅ ꯂꯩꯅꯤꯡꯗꯦ ꯆꯦꯛꯂꯥꯗꯤ꯫ ꯄꯉꯥꯡꯗ ꯉꯥꯡꯅꯤꯡꯉꯤ, ꯉꯥꯡꯂꯛꯏ ꯍꯦꯛꯇ꯫ ꯍꯥꯏꯅꯤꯡꯕ ꯋꯥꯗꯣ ꯗꯣꯡ ꯗꯣꯡ ꯕꯟ ꯂꯩꯇꯦ꯫ ꯃꯆꯤꯟꯒ ꯀꯟꯗꯕꯤꯗ ꯂꯦꯝꯇꯛꯅ ꯇꯞꯂꯞꯅꯒ ꯀꯣꯏꯔꯒ ꯍꯥꯏꯔꯛꯏ, "ꯇꯥꯝꯆꯧ, ꯑꯩꯍꯥꯗꯤꯀꯣ ꯃꯤ ꯃꯆꯥꯗꯤ ꯉꯥ ꯑꯇꯥꯎꯕꯤꯒ ꯂꯪꯁꯤꯟꯅꯩꯀꯣ꯫" ꯋꯥꯗꯣ ꯍꯥꯏꯔꯒ ꯅꯣꯛꯐꯦꯠꯀꯁꯨ ꯇꯧꯁꯤꯜꯂꯤ ꯃꯕꯨꯡꯗꯨꯗ꯫ ꯃꯕꯨꯡꯗꯨꯁꯨ ꯑꯗꯨꯃꯛ ꯈꯨꯝꯂꯛꯏ, "ꯅꯪꯗꯤꯅꯦ ꯎꯈ꯭ꯔ ꯄꯣꯠꯅꯤ ꯅꯃꯤꯠꯇꯣ꯫ ꯆꯥꯃꯤꯟꯅꯔꯤꯕ ꯃꯌꯥꯝꯁꯤꯗꯤ ꯀꯅꯥꯝꯇ ꯎꯗꯦꯅꯦ꯫" ꯅꯥꯎꯕꯤꯅ, "ꯎꯔꯤꯅꯤ ꯀꯩꯅꯣ, ꯍꯧꯖꯤꯛꯇ ꯅꯠꯇ꯭ꯔꯣ ꯑꯩꯒꯤ ꯏꯃꯥꯡꯗ ꯏꯅꯝꯃꯒꯤ ꯆꯥꯛ ꯄꯨꯈꯝꯗ ꯇꯥꯝꯆꯧꯅ ꯉꯥ ꯑꯇꯥꯎꯕ ꯂꯪꯁꯤꯜꯂꯤꯗꯣ?" ꯃꯃꯥ ꯏꯕꯦꯝꯃ ꯁꯅꯥꯍꯟꯕꯤꯗ ꯅꯥꯎꯕꯤꯗ ꯑꯣꯟꯁꯤꯜꯂꯛꯏ, "ꯏꯕꯦꯝꯃ, ꯅꯅꯝꯃꯁꯤ ꯏꯀꯥꯏꯔꯅꯤꯅꯦ ꯅꯪꯕꯣ꯫" ꯅꯥꯎꯕꯤꯗꯣ ꯃꯂꯌꯥꯗ ꯑꯃꯨꯛ ꯑꯣꯟꯁꯤꯟꯈ꯭ꯔꯦ꯫ "ꯏꯅꯝꯃ, ꯏꯀꯥꯏꯕ꯭ꯔꯅꯦ? ꯏꯀꯥꯏꯅꯨ ꯀꯩꯁꯨ꯫ ꯇꯥꯝꯆꯧꯅꯗꯤ ꯏꯀꯥꯏꯗ꯭ꯔꯒ ꯏꯅꯝꯃꯅ ꯀꯩꯒꯤ ꯏꯀꯥꯏꯗꯣꯏꯅꯣ?" ꯃꯂꯌꯥꯗꯣ ꯇꯧꯐꯝ ꯈꯪꯗ ꯅꯣꯛꯐꯦꯠ ꯇꯧꯔꯛꯏ꯫ "ꯉꯥ ꯊꯣꯡꯕꯗꯣ ꯍꯥꯎꯕ꯭ꯔꯥ ꯏꯅꯝꯃ?" "ꯍꯥꯎꯏ꯫ ꯊꯨꯝ ꯌꯥꯛꯄ꯭ꯔꯣ?" "ꯌꯥꯛꯇꯦꯗ, ꯑꯁꯨꯛ ꯍꯥꯎꯔꯤꯁꯤꯗꯤ꯫" "ꯏꯅꯝꯃ, ꯈꯔ ꯌꯥꯝ ꯆꯥꯁꯤꯜꯂꯣ꯫ ꯇꯥꯝꯆꯧꯅ ꯍꯥꯞꯄꯤꯔꯛꯄ ꯉꯥ ꯑꯇꯥꯎꯕ ꯃꯇꯨꯝꯈꯩꯗꯣ ꯂꯣꯏꯅ ꯆꯥꯊꯣꯛꯑꯣ꯫" ꯋꯥꯗꯣ ꯍꯥꯏꯔꯒ ꯅꯥꯎꯕꯤꯗꯨ ꯃꯂꯌꯥꯗ ꯑꯃꯨꯛ ꯅꯣꯛꯁꯤꯜꯂꯤ꯫ ꯃꯆꯟꯅꯨꯄꯤ ꯅꯥꯎꯕꯤꯒꯤ ꯃꯇꯧꯗꯨꯗ ꯏꯕꯣꯆꯧꯕꯗꯨ ꯏꯀꯥꯏꯔ ꯃꯥꯜꯂꯦ꯫ ꯐꯝꯂꯝꯕꯗꯒꯤ ꯐꯨꯛ ꯂꯥꯎꯅ ꯍꯧꯒꯠꯂꯛꯏ꯫ "ꯑꯩ ꯍꯧꯒꯠꯍꯧꯕꯅ ꯐꯔꯅꯤ꯫ ꯔꯤꯀꯤ, ꯅꯪ ꯑꯣꯛꯇ꯭ꯔꯤꯔꯣ? ꯆꯥꯍꯧꯈꯤꯗꯣꯏꯔꯣ? ꯑꯩꯗꯤ ꯍꯧꯒꯠꯂꯦꯍꯦ꯫" "ꯍꯟꯕꯤꯔꯝꯃꯣ, ꯍꯟꯕꯤꯔꯝꯃꯣ꯫ ꯑꯩꯗꯤ ꯈꯔ ꯂꯧꯈꯠꯈꯤꯗꯧꯔꯤꯌꯦ꯫" ꯏꯕꯣꯆꯧꯕꯗꯣ ꯑꯀꯥꯁꯇ ꯑꯃꯨꯛ ꯑꯣꯟꯁꯤꯜꯂꯛꯏ꯫ "ꯑꯀꯥꯁ, ꯅꯣꯏ ꯗꯥ ꯔꯤꯀꯤꯒ ꯆꯥꯃꯤꯟꯅꯧꯀꯣ꯫ ꯇꯥꯝꯆꯧꯗꯤ ꯍꯧꯒꯠꯂꯦꯍꯦ꯫" "ꯍꯣꯏ ꯇꯥꯝꯆꯧ, ꯍꯧꯒꯠꯄꯤꯔꯝꯃꯣ꯫" ꯅꯥꯎꯕꯤꯅ ꯁꯠ ꯑꯃꯨꯛ ꯍꯥꯏꯔꯛꯏ, "ꯏꯅꯝꯃ, ꯊꯨꯝꯁꯨ ꯌꯥꯛꯇꯦ ꯍꯥꯏ, ꯌꯥꯝꯅꯁꯨ ꯍꯥꯎꯏ ꯍꯥꯏ꯫ ꯑꯗꯨꯕꯨ ꯏꯅꯝꯃꯗꯤ ꯏꯆꯥ ꯆꯥꯁꯤꯟꯗ꯭ꯔꯦ꯫ ꯑꯩꯈꯣꯏ ꯇꯥꯝꯆꯧꯗꯤ ꯊꯨꯝ ꯌꯥꯛꯄꯅꯔ ꯀꯩꯅꯣ, ꯃꯥꯅ ꯆꯥꯔꯝꯕ ꯄꯨꯈꯝ ꯇꯦꯡꯀꯣꯠꯁꯤꯡꯁꯦ ꯁꯤꯠ ꯅꯥꯜꯂꯦꯍꯦ꯫ ꯊꯨꯝꯍꯤ ꯆꯦꯟꯕ ꯃꯊꯦꯜꯁꯤꯡꯗꯣ ꯏꯆꯥ ꯆꯥꯕꯤꯗꯕꯤꯗ ꯍꯧꯒꯠꯈ꯭ꯔꯗꯤ ꯑꯩꯁꯨ ꯏꯀꯥꯏꯔꯣꯏꯗꯕ꯫ ꯑꯗꯨꯕꯨ ꯁꯤꯠ ꯅꯥꯟꯅ ꯍꯧꯒꯠꯈ꯭ꯔꯤꯕꯁꯤꯗꯗꯤ ꯑꯣꯟꯊꯣꯛꯅ ꯏꯀꯥꯏꯖꯈ꯭ꯔꯦꯗ ꯑꯩꯗꯤ꯫ ꯑꯁ, ꯑꯩꯗ ꯊꯣꯛꯆꯍꯧꯔꯒꯦꯗ꯫" ꯑꯁꯤ ꯍꯥꯏꯔꯒ ꯆꯥꯛꯈꯨꯝꯗꯒꯤ ꯄ꯭ꯔꯞ ꯄ꯭ꯔꯞ ꯊꯣꯛꯈ꯭ꯔꯦ꯫ ꯃꯌꯥꯝꯗꯨꯁꯨ ꯋꯥ ꯋꯥ ꯅꯣꯛꯇꯨꯅ ꯆꯥꯛꯇꯨ ꯆꯥꯃꯤꯟꯅꯍꯧꯔꯤ꯫ ꯁꯣꯝꯗꯅ ꯀꯝꯗꯧꯔꯤ? ꯃꯂꯌꯥꯒꯤ ꯃꯕꯨꯡ ꯑꯍꯨꯝꯗꯣ ꯋꯥ ꯃꯆꯦꯠ ꯑꯃꯠꯇ ꯉꯥꯡꯅꯗꯦ꯫ ꯃꯂꯌꯥꯒꯤ ꯀꯥꯒꯤ ꯁꯣꯐꯥꯗꯨꯗ ꯄꯨꯔꯞ ꯐꯝꯗꯨꯅ ꯃꯧ ꯑꯍꯟꯒ ꯃꯧ ꯌꯥꯏꯃꯒꯁꯨ ꯐꯝꯂꯤ꯫ ꯅꯨꯃꯤꯗꯥꯡꯒꯤ ꯄꯨꯡ 9ꯃꯨꯛꯇꯤ ꯇꯥꯔꯝꯃꯅꯤ꯫ ꯃꯧ ꯑꯅꯤꯗꯣ ꯆꯥꯛꯁꯨ ꯊꯣꯡꯗ꯭ꯔꯤ꯫ ꯁꯟꯙ꯭ꯌꯥ ꯌꯥꯆꯪꯕꯒꯤ ꯙꯨꯞ ꯊꯥꯎꯃꯩꯁꯨ ꯀꯠꯀꯅꯤ ꯍꯥꯏꯕ ꯈꯪꯗ꯭ꯔꯤ꯫ ꯑꯃꯁꯨ ꯑꯃꯁꯨ ꯇꯨꯃꯤꯟ ꯇꯨꯃꯤꯟ ꯐꯝꯗꯨꯅ ꯂꯩꯅꯔꯤ꯫ ꯋꯥ ꯂꯥꯡꯒ ꯑꯃꯠꯇ ꯉꯥꯡꯅꯕ ꯅꯠꯇꯦ꯫ DSP ꯂꯣꯌꯥꯉꯝꯕ ꯑꯃꯗꯤ ꯄ꯭ꯔꯣꯐꯦꯁꯔ ꯀꯃꯥꯂꯤꯅꯤ ꯂꯥꯡꯉꯝꯕꯒꯤ ꯃꯃꯥꯟꯅꯕ ꯑꯃꯒꯤ ꯃꯆꯥꯒꯤ ꯂꯨꯍꯣꯡꯕ ꯑꯃ ꯌꯥꯎꯔꯨꯔꯒ ꯅꯨꯃꯤꯗꯥꯡ ꯄꯨꯡ 9:30 ꯇꯥꯔꯛꯄ ꯑꯗꯨꯋꯥꯏꯗ ꯂꯣꯌꯥꯒ ꯀꯃꯂꯤꯅꯤꯒꯗꯣ ꯃꯌꯨꯝꯗ ꯍꯜꯂꯛꯑꯝꯃꯤ꯫ ꯃꯈꯣꯏ ꯑꯅꯤꯅ ꯒꯥꯔꯤ ꯊꯧꯖꯤꯜꯂꯛꯄꯗ ꯁꯨꯃꯥꯡ ꯃꯥꯡꯒꯣꯟꯗꯣ ꯄꯨꯝꯃꯝ ꯃꯝꯂꯒ ꯂꯩꯔꯝꯃꯤ꯫ ꯃꯄꯥꯟꯒꯤ ꯑꯀꯣꯏꯕꯗꯣ ꯃꯩꯒ ꯑꯃꯠꯇ ꯊꯥꯜꯂꯝꯗꯦ ꯉꯁꯤꯗꯤ꯫ ꯂꯣꯌꯥ ꯒꯥꯔꯤꯗꯨ ꯁꯨꯃꯥꯡꯗꯨꯗ ꯇꯞꯅ ꯈꯥꯝꯃꯤ꯫ ꯀꯃꯂꯤꯅꯤꯅ, "ꯀꯔꯤ ꯇꯧꯔꯖꯥꯠꯅꯣꯅꯦ, ꯃꯩꯒ ꯄꯨꯝꯃꯝ ꯃꯝꯃꯤꯁꯤꯕꯣ? ꯇꯨꯝꯅꯈ꯭ꯔꯕ ꯖꯥꯠꯂꯣ ꯑꯉꯥꯡꯁꯤꯡꯗꯨꯕꯣ? ꯇꯨꯝꯂꯁꯨ ꯃꯩꯗꯨꯗꯤ ꯊꯥꯜꯂꯝꯕ ꯌꯥꯏꯗꯅ, ꯄꯨꯝꯃꯝ ꯃꯝꯂꯤꯅ ꯇꯧꯔꯤꯁꯦ꯫" ꯂꯣꯌꯥꯅ ꯐꯣꯟꯒꯤ ꯂꯥꯏꯠꯇꯨ ꯊꯥꯜꯂꯒ ꯃꯈꯣꯏ ꯑꯅꯤ ꯒꯥꯔꯤꯗꯒꯤ ꯀꯨꯝꯊꯃꯤꯟꯅꯔꯛꯏ꯫ ꯑꯗꯨꯒ ꯏꯃꯨꯡꯗ ꯆꯪꯃꯤꯟꯅꯔꯛꯏ꯫ ꯑꯗꯨꯕꯨ ꯃꯌꯥꯏ ꯀꯥ ꯌꯧꯔꯛꯄꯒꯗꯤ ꯃꯆꯥ ꯃꯃꯧꯁꯤꯡꯗꯣ ꯁꯣꯐꯥꯗ ꯇꯨꯃꯤꯟ ꯇꯨꯃꯤꯟ ꯐꯝꯗꯨꯅ ꯂꯩꯅꯔꯝꯕꯗꯨ ꯎꯕꯗ ꯀꯃꯥꯂꯤꯅꯤꯅ ꯇꯍꯥ ꯇꯍꯥ ꯍꯪꯖꯔꯛꯏ꯫ "ꯀꯩꯗꯧꯔꯦ? ꯃꯩꯒ ꯂꯣꯏꯅ ꯃꯨꯊꯠꯂꯒ ꯇꯨꯃꯤꯟ ꯇꯨꯃꯤꯟ ꯐꯝꯂꯒ ꯂꯩꯅꯔꯤꯗꯨꯅ?" ꯃꯃꯥꯒꯤ ꯋꯥꯗꯣ ꯀꯅꯥꯝꯇ ꯈꯨꯝꯂꯛꯇꯦ꯫ ꯀꯃꯥꯂꯤꯅꯤꯅ ꯑꯃꯨꯛꯀꯁꯨ ꯍꯪꯉꯛꯏ, "ꯀꯔꯤ ꯇꯧꯅꯕ ꯌꯥꯎꯔꯒꯦꯅꯦ ꯅꯣꯏꯕꯣ?" ꯍꯟꯗꯛꯇꯤ ꯃꯆꯥꯅꯨꯄꯥ ꯑꯍꯟ ꯃꯉꯥꯜꯅ ꯈꯨꯝꯂꯛꯏ, "ꯏꯃꯥ, ꯑꯩꯈꯣꯏ ꯏꯕꯦꯝꯃꯗꯣ꯫" ꯋꯥꯗꯣ ꯍꯥꯏꯔꯒ ꯃꯉꯥꯜꯗꯣ ꯋꯥ ꯃꯈꯥ ꯇꯥꯕ ꯉꯝꯗ ꯇꯨꯃꯤꯟ ꯂꯩꯈ꯭ꯔꯦ꯫ ꯃꯃꯥꯅ ꯄꯥꯈꯠꯅ, "ꯏꯕꯦꯝꯃ ꯀꯩꯗꯧꯔꯕ? ꯍꯥ? ꯑꯩꯈꯣꯏ ꯏꯕꯦꯝꯃ ꯀꯩꯗꯧꯔꯦ ꯍꯥꯏꯕꯅꯣ?" ꯃꯃꯥꯒꯤ ꯋꯥꯍꯪꯗꯨꯗ ꯃꯉꯥꯜꯗꯣ ꯃꯃꯥꯗ ꯇꯤꯡꯉꯛ ꯇꯤꯡꯉꯛ ꯌꯦꯡꯂꯛꯏ꯫ ꯑꯗꯨꯒ ꯉꯁꯥꯏ ꯊꯣꯛꯈꯤꯕ ꯊꯧꯗꯣꯛꯇꯣ ꯃꯃꯥꯒ ꯃꯄꯥꯒꯗ ꯑꯃꯠꯇ ꯆꯤꯠꯊꯗꯅ ꯇꯝꯂꯝꯃꯤ꯫ ꯃꯆꯥꯅꯨꯄꯤ ꯃꯂꯌꯥꯒꯤ ꯄꯥꯎꯗꯣ ꯇꯥꯕꯗ ꯀꯃꯥꯂꯤꯅꯤꯗꯤ ꯁꯥꯎꯕꯅ ꯃꯩ ꯍꯧꯔꯦ꯫ ꯑꯐ ꯐꯠꯇ ꯀꯔꯤꯅꯣ ꯈꯪꯊꯔꯛꯇ꯭ꯔꯦ꯫ ꯁꯣꯐꯥꯗ ꯇꯨꯃꯤꯟꯅ ꯐꯝꯂꯒ ꯂꯩꯔꯤꯕ ꯃꯃꯧ ꯑꯅꯤꯗꯨꯗ ꯌꯦꯡꯂꯒ ꯁꯥꯎꯅ ꯍꯥꯏꯔꯛꯏ, "ꯍꯥꯏ, ꯃꯧ ꯑꯅꯤ, ꯅꯐꯤ ꯍꯣꯡꯉꯨ꯫ ꯃꯈꯥ ꯂꯩꯀꯥꯏꯗ ꯆꯠꯁꯤ꯫ ꯍꯧꯖꯤꯛꯃꯛꯅꯦ ꯆꯠꯀꯗꯕꯅꯤ꯫ ꯍꯦꯔꯥ, ꯃꯥꯅ ꯎꯁꯤꯠꯇꯕ ꯌꯥꯕ꯭ꯔꯣ? ꯃꯃꯥ ꯃꯄꯥ ꯃꯕꯨꯡꯁꯤꯡꯒꯤ ꯃꯥꯏꯁꯨ ꯌꯦꯡꯗꯕ꯫ ꯑꯩꯈꯣꯏ ꯑꯍꯨꯝ ꯆꯠꯂꯒꯅꯦ ꯃꯁꯝꯗꯣ ꯐꯣꯏꯔꯒ ꯆꯤꯡꯂꯁꯤ꯫ ꯂꯝꯀꯦꯠ ꯂꯝꯍꯥꯏꯕꯤꯗꯣ꯫ ꯃꯃꯥ ꯑꯩꯁꯦ ꯀꯅꯥꯅꯣ ꯍꯥꯏꯕꯗꯣ ꯈꯪꯍꯟꯒꯦ꯫ ꯆꯪꯉꯨ, ꯆꯪꯉꯨ, ꯅꯐꯤ ꯍꯣꯡꯉꯨꯔꯣ꯫ ꯍꯧꯖꯤꯛꯃꯛꯅꯦ ꯆꯠꯀꯗꯕꯅꯤ ꯃꯈꯥ ꯂꯩꯀꯥꯏꯗ꯫" ꯂꯣꯌꯥꯅ ꯀꯃꯥꯂꯤꯅꯤꯗ ꯑꯣꯟꯁꯤꯜꯂꯒ ꯇꯞꯊꯅ ꯍꯥꯏꯔꯛꯏ, "ꯃꯃꯥ, ꯋꯥꯁꯤ ꯃꯦꯟ ꯇꯥꯅ ꯇꯞꯅ ꯑꯃꯨꯛꯇ ꯈꯟꯅꯈꯤꯁꯤ꯫ ꯃꯈꯦꯜ ꯂꯥꯡꯒꯅꯨꯀꯣ꯫ ꯏꯕꯨꯡꯉꯣ, ꯅꯨꯄꯥ ꯃꯆꯥꯗꯣ ꯌꯥꯝ ꯐꯩ꯫ ꯑꯆꯧꯕ ꯗꯤꯄꯥꯔꯠꯃꯦꯟ ꯑꯃꯒꯤꯁꯨ ꯍꯦꯗꯅꯤ꯫ ꯏꯆꯦ ꯏꯕꯦꯝꯃ ꯁꯅꯥꯍꯟꯕꯤꯗꯨꯁꯨ ꯌꯥꯝ ꯐꯕꯅꯤ꯫ ꯀꯩꯁꯨ ꯀꯥꯏꯗꯦ꯫ ꯆꯥꯎꯅ ꯂꯨꯍꯣꯡꯕꯤꯔꯒ ꯂꯣꯏꯔꯦꯗꯅ꯫ ꯏꯆꯥ ꯅꯤꯉꯣꯜ ꯍꯥꯏꯔ ꯃꯊꯟꯇꯅꯤ꯫ ꯆꯥꯎꯅ ꯍꯣꯡꯗꯣꯛꯁꯤꯉꯥꯏꯗꯅ꯫" "ꯀꯔꯤꯅꯣ ꯃꯣꯏ ꯄꯥꯕꯨꯡꯅ ꯍꯥꯏꯕꯤꯔꯤꯗꯨꯕꯣ? ꯄꯤꯗꯠ ꯄꯥꯗꯕ, ꯈꯨꯕꯥꯛ ꯅꯥꯝꯃꯗ ꯈꯨꯕ ꯂꯝꯖꯥ ꯁꯔꯥꯗꯨꯗ ꯀꯔꯤꯒꯤ ꯏꯆꯥ ꯊꯥꯖꯗꯣꯏꯅꯣ? ꯑꯩ ꯆꯠꯂꯨꯒꯦ꯫ ꯑꯩ ꯏꯊꯟꯇ ꯆꯠꯂꯒꯅꯦ ꯏꯆꯥꯗꯣ ꯂꯧꯔꯨꯒꯦ꯫ ꯃꯈꯨꯗꯥꯡꯗꯣ ꯄꯥꯏꯔꯒꯅꯦ ꯁꯣꯔꯣ ꯁꯣꯔꯣ ꯂꯥꯛꯇꯨꯅ ꯆꯤꯡꯂꯛꯀꯦ꯫ ꯑꯩꯅ ꯏꯆꯥꯕꯨ ꯃꯨꯜꯂꯒ ꯄꯨꯔꯛꯄꯗꯅꯦ ꯀꯅꯥꯅ ꯑꯩꯉꯣꯟꯗ ꯀꯔꯤ ꯇꯧꯕ ꯉꯝꯗꯣꯔꯤꯅꯣ? ꯏꯆꯥ ꯅꯨꯄꯤꯕꯨ ꯃꯁꯥꯅ ꯌꯥꯗꯅ ꯅꯝꯗꯛ ꯐꯥꯔꯒ ꯄꯨꯕꯤꯈ꯭ꯔꯦ ꯍꯥꯏꯅ ꯀꯦꯁ ꯑꯃ ꯊꯣꯛ ꯄꯥꯟꯁꯤꯜꯂꯒ ꯂꯨꯈ꯭ꯔꯥꯕꯤ ꯃꯃꯥ ꯃꯆꯥꯗꯣ ꯖꯦꯜꯗ ꯅꯝꯁꯤꯜꯂꯒ ꯂꯣꯏꯔꯦꯗꯅ꯫ ꯃꯗꯨꯗꯗ ꯄꯦꯟꯒꯗꯕꯅꯤ ꯑꯩ꯫" "ꯍꯩ, ꯅꯪꯕꯨ ꯑꯣꯖꯥꯅꯤ ꯍꯥꯏꯗꯥꯏꯅꯦ ꯃꯃꯥ? ꯅꯪꯅ ꯉꯥꯡꯊꯣꯛꯂꯛꯏꯕ ꯋꯥ ꯃꯌꯥꯝꯗꯨꯗ ꯑꯣꯖꯥ ꯑꯃꯅꯤ ꯍꯥꯏꯕꯒꯤ ꯃꯒꯨꯟꯗꯣ ꯃꯆꯦꯠ ꯑꯃꯠꯇ ꯌꯥꯎꯗꯦꯅꯦ꯫ ꯈꯪꯂꯤꯕ, ꯍꯩꯔꯤꯕ, ꯁꯤꯡꯂꯤꯕꯁꯦ ꯅꯪꯗ ꯅꯠꯇꯦꯅꯦ ꯃꯃꯥ꯫ ꯅꯪꯉꯣꯟꯗꯒꯤ ꯍꯦꯟꯕꯁꯨ ꯃꯤꯌꯥꯝ ꯑꯃ ꯂꯩꯔꯤꯕꯅꯤ꯫ ꯅꯪꯅ ꯍꯧꯖꯤꯛ ꯅꯆꯥꯅꯨꯄꯤꯗꯣ ꯂꯧꯕ ꯆꯠꯂꯨꯅꯤ꯫ ꯑꯗꯨꯕꯨ ꯅꯆꯥꯅꯨꯄꯤꯗꯨꯅꯕꯨ ꯅꯪꯒꯤ ꯇꯨꯡ ꯏꯟꯕꯤꯔꯛꯀꯗ꯭ꯔꯣ? ꯀꯔꯤ ꯇꯧꯁꯤꯒꯦ ꯍꯥꯏꯕꯗꯣ ꯃꯦꯟ ꯇꯥꯅ ꯇꯥꯟꯅꯔꯒ ꯂꯣꯏꯔꯦ꯫ ꯐꯤꯡꯒꯠꯂꯒꯅꯦ ꯀꯔꯤ ꯀꯥꯟꯅꯕ ꯄꯨꯔꯛꯀꯗꯧꯔꯤꯒꯦ?" ꯅꯣꯌꯥꯗꯣ ꯃꯆꯥꯅꯨꯄꯥ ꯑꯍꯨꯝꯗꯨꯗ ꯑꯃꯨꯛ ꯍꯥꯏꯔꯛꯑꯝꯃꯤ, "ꯅꯈꯣꯏ ꯑꯍꯨꯝꯅ ꯀꯔꯤ ꯈꯜꯂꯤꯕ?" ꯃꯉꯥꯜꯅ, "ꯄꯥꯕꯨꯡ, ꯅꯆꯥꯕꯨ ꯉꯥꯛꯄꯤꯌꯨ꯫ ꯏꯃꯥ ꯄꯥꯕꯨꯡ ꯑꯃꯗꯤ ꯅꯪꯒꯤ ꯅꯕꯨꯡ ꯑꯍꯨꯝꯅ ꯅꯪꯒꯤ ꯈꯣꯡꯒꯨꯜ ꯂꯤꯔꯛꯑꯔꯣꯏ, ꯅꯪꯕꯨ ꯄꯨꯟꯁꯤꯒꯤ ꯑꯣꯏꯅ ꯏꯟꯊꯣꯛꯑꯕꯅꯤ ꯍꯥꯏꯅ ꯏꯆꯟꯒꯤ ꯃꯐꯝꯗ ꯍꯥꯏꯈ꯭ꯔꯦ꯫ ꯃꯁꯤꯗ ꯑꯣꯏꯅ ꯂꯦꯞꯂꯁꯤ ꯄꯥꯕꯨꯡ꯫" ꯃꯆꯥꯅꯨꯄꯥ ꯑꯍꯟ ꯃꯉꯥꯜꯒꯤ ꯋꯥꯗꯨꯗ ꯂꯣꯌꯥꯗꯣ ꯌꯥꯝ ꯊꯤꯅ ꯄꯦꯟꯗ꯭ꯔꯦ꯫ ꯇꯞꯅ ꯃꯈꯥ ꯇꯥꯔꯛꯏ, "ꯅꯪꯅ ꯍꯥꯏꯔꯤꯁꯤ ꯅꯆꯟꯕꯨ ꯏꯟꯊꯣꯛꯄꯒꯤ ꯋꯥꯐꯝꯂꯥ?" "ꯍꯣꯏ ꯄꯥꯕꯨꯡ, ꯑꯩꯒꯤ ꯏꯆꯟ ꯃꯔꯤꯌꯥ ꯅꯆꯥꯅ ꯄꯨꯟꯁꯤ ꯆꯨꯞꯄꯒꯤ ꯑꯣꯏꯅ ꯏꯟꯊꯣꯛꯆꯈ꯭ꯔꯦ꯫" ꯂꯣꯌꯥ ꯃꯆꯥꯅꯨꯄꯥ ꯑꯍꯟꯒꯤ ꯑꯄꯥꯝꯕꯗꯣ ꯇꯥꯔ ꯃꯇꯨꯡꯗ ꯃꯆꯥꯅꯨꯄꯥ ꯌꯥꯏꯃ ꯂꯝꯉꯥꯟꯕꯗ ꯑꯃꯨꯛ ꯍꯪꯂꯛꯑꯝꯃꯤ, "ꯌꯥꯏꯃ, ꯅꯆꯜꯒꯤ ꯃꯇꯥꯡꯁꯤ ꯅꯪꯒꯤꯗꯤ ꯀꯔꯤ ꯑꯄꯥꯝꯕ ꯂꯩ? ꯏꯆꯥꯒꯤ ꯑꯄꯥꯝꯕꯗꯣ ꯏꯄꯥꯗꯁꯨ ꯍꯥꯏꯌꯨ꯫" "ꯄꯥꯕꯨꯡ, ꯇꯥꯃꯣꯅ ꯂꯦꯞꯈꯤꯕ ꯐꯤꯔꯦꯞꯇꯨꯗ ꯑꯩꯈꯣꯏꯁꯨ ꯂꯦꯞꯄ ꯇꯥꯕꯅꯤ꯫ ꯑꯩꯈꯣꯏꯒꯤ ꯏꯆꯟ ꯃꯥꯂꯤ ꯃꯥꯒꯤ ꯑꯄꯥꯝꯕ ꯂꯝꯕꯤꯗ ꯈꯣꯡ ꯊꯥꯡꯈ꯭ꯔꯦ꯫ ꯏꯆꯟꯒꯤ ꯑꯄꯥꯝꯕ ꯂꯝꯕꯤꯗꯨꯗ ꯃꯕꯨꯡꯁꯤꯡꯅ ꯌꯦꯠꯂꯨꯕꯒꯤ ꯍꯛ ꯂꯩꯇ꯭ꯔꯦ ꯍꯧꯖꯤꯛꯇꯤ꯫ ꯃꯁꯥꯅ ꯐꯔꯦ ꯈꯟꯅ ꯆꯠꯆꯈꯤꯕꯅꯤ꯫ ꯏꯆꯟꯒꯤ ꯃꯇꯥꯡꯁꯤ ꯃꯈꯥ ꯇꯥꯔꯒꯨꯝꯁꯤ ꯄꯥꯕꯨꯡ꯫" ꯃꯆꯥ ꯑꯅꯤꯒꯤ ꯋꯥꯗꯨ ꯇꯥꯕꯗ ꯂꯣꯌꯥꯒꯤ ꯊꯃꯣꯏ ꯁꯥꯊꯤꯅ ꯀꯥꯏꯔꯤ꯫ ꯅꯤꯡꯉꯝꯗꯕꯅ ꯃꯁꯥꯗꯣ ꯄꯤꯛ ꯊꯜꯂꯤ꯫ ꯑꯔꯣꯏꯕ ꯑꯣꯏꯅ ꯃꯆꯥꯅꯨꯄꯥ ꯑꯇꯣꯝꯕ ꯃꯥꯂꯦꯝꯗ ꯍꯪꯉꯛꯏ, "ꯏꯄꯥꯒꯤ ꯑꯇꯣꯝꯕ, ꯅꯪꯁꯨꯔꯥ? ꯅꯌꯥꯝꯕ ꯑꯅꯤꯒꯤ ꯋꯥꯐꯝꯁꯤꯗ ꯏꯆꯥꯁꯨ ꯂꯦꯞꯄ꯭ꯔꯕ꯭ꯔꯥ?" ꯃꯥꯂꯦꯝ ꯃꯄꯥꯒꯤ ꯋꯥꯍꯪꯗꯣ ꯌꯥꯝ ꯅꯨꯡꯉꯥꯏꯇꯅ ꯈꯨꯝꯂꯛꯏ, "ꯍꯣꯏ ꯄꯥꯕꯨꯡ, ꯅꯆꯥꯁꯨ ꯂꯦꯞꯆꯔꯦ꯫" "ꯐꯔꯦ, ꯐꯔꯦ, ꯅꯈꯣꯏ ꯑꯍꯨꯝꯅ ꯏꯟꯊꯣꯛꯑꯁꯤ ꯍꯥꯏꯅ ꯅꯆꯟꯕꯨ ꯏꯟꯊꯣꯛꯄꯤꯔꯕꯅꯤꯅ ꯏꯄꯥꯁꯨ ꯀꯩꯁꯨ ꯍꯥꯏꯅꯤꯡꯉꯥꯏ ꯂꯩꯇꯦ꯫ ꯏꯆꯥꯁꯤꯡꯒꯤ ꯑꯄꯥꯝꯕꯗꯣ ꯑꯗꯨꯝ ꯇꯧꯔꯣ꯫ ꯑꯗꯣ ꯅꯈꯣꯏ ꯑꯍꯨꯝꯗ ꯏꯄꯥ ꯋꯥ ꯑꯃꯗꯤ ꯍꯪꯒꯦ꯫" ꯃꯥꯂꯦꯝꯅ, "ꯇꯥꯛꯄꯤꯌꯨ ꯄꯥꯕꯨꯡ꯫" "ꯏꯄꯥꯒꯤ ꯑꯇꯣꯝꯕ, ꯅꯆꯤꯟ ꯅꯅꯥꯎ ꯑꯍꯨꯝꯅ ꯅꯆꯟꯕꯨ ꯏꯟꯊꯣꯛꯑꯅꯤ ꯍꯥꯏꯔꯤꯕꯁꯦ, ꯅꯆꯟꯅ ꯀꯔꯤ ꯑꯀꯥꯏꯕ ꯇꯧꯔꯝꯕꯒꯤꯅꯣ? ꯅꯠꯇ꯭ꯔꯒꯅ ꯅꯨꯄꯥ ꯃꯆꯥꯗꯨꯅ ꯀꯔꯤ ꯐꯠꯇꯕ ꯇꯧꯔꯝꯕꯒꯤꯅꯣ? ꯏꯄꯥꯗ ꯁꯦꯡꯅ ꯍꯥꯏꯌꯨ꯫" ꯃꯄꯥꯒꯤ ꯋꯥꯍꯪꯗꯨꯗ ꯃꯉꯥꯜꯅ, "ꯄꯥꯕꯨꯡ, ꯑꯩꯒꯤ ꯏꯆꯟ ꯇꯣꯝꯕꯤ ꯃꯂꯌꯥ, ꯑꯩꯈꯣꯏꯒꯤ ꯄꯥꯟꯗꯝ, ꯃꯕꯨꯡ ꯑꯍꯨꯝꯒꯤ ꯐꯤꯔꯦꯞ ꯃꯁꯥꯅ ꯈꯪꯂ ꯃꯇꯨꯡ, ꯃꯕꯨꯡ ꯑꯍꯨꯝꯒꯤ ꯑꯄꯥꯝꯕꯗꯣ ꯅꯥꯊꯩꯔꯝꯂꯒ ꯃꯍꯥꯛ ꯃꯁꯥꯅ ꯁꯤꯅ ꯐꯔꯦ ꯈꯟꯅ ꯂꯦꯞꯆꯈꯤꯕ ꯐꯤꯔꯦꯞꯇꯨꯗ ꯃꯥꯏ ꯑꯣꯜꯂꯒ ꯃꯁꯥꯅ ꯌꯥꯅ ꯈꯣꯡ ꯊꯥꯡꯖꯈꯤꯕꯅꯤ꯫ ꯑꯩꯈꯣꯏ ꯑꯍꯨꯝꯒꯤ ꯋꯥꯔꯦꯞ ꯃꯁꯥꯅ ꯌꯥꯅ ꯂꯧꯖꯈ꯭ꯔꯕꯅꯤ꯫ ꯍꯌꯦꯡ ꯃꯈꯣꯏꯒꯤ ꯑꯍꯜꯁꯤꯡ ꯄꯥꯎ ꯍꯟꯕ ꯂꯥꯛꯄ ꯃꯇꯝꯗ ꯅꯆꯥꯁꯤꯡꯅ ꯂꯦꯞꯆꯔꯤꯕ ꯐꯤꯔꯦꯞꯁꯤꯗ ꯑꯗꯨꯝ ꯂꯦꯞꯄꯤꯌꯨ ꯄꯥꯕꯨꯡ꯫" ꯃꯆꯥꯅꯨꯄꯥ ꯑꯍꯜ ꯃꯉꯥꯜꯒꯤ ꯋꯥꯗꯣ ꯇꯥꯕꯗ ꯂꯣꯌꯥꯗꯣ ꯋꯥꯈꯜꯗꯣ ꯇꯞꯅ ꯈꯟꯊꯔꯛꯏ꯫ "ꯑꯣ, ꯄꯤꯇꯠ ꯄꯥꯇꯠꯄ, ꯅꯥꯏꯇꯣꯝ ꯄꯣꯛꯆꯕ ꯂꯝꯖꯥ ꯁꯔꯥ ꯃꯆꯥꯁꯤꯡꯁꯤ ꯃꯌꯨꯝ ꯃꯀꯩ ꯄꯥꯜꯍꯩꯗꯕ ꯑꯣꯏꯔꯦ꯫ ꯃꯈꯣꯏꯒ ꯄꯨꯟꯁꯤ ꯂꯩꯄꯨꯟ ꯁꯦꯝꯗꯨꯅ ꯈꯣꯡꯗꯥꯃꯤꯟꯅꯕ ꯌꯥꯗꯕ ꯑꯣꯏꯔꯦ꯫ ꯐꯔꯦ, ꯐꯔꯦ, ꯑꯗꯨ ꯑꯣꯏꯔꯕꯗꯤ ꯌꯨꯝ ꯄꯥꯟꯃꯤꯟꯅꯒꯗꯧꯔꯤꯕꯁꯤꯅ ꯀꯅꯥ ꯀꯅꯥ? ꯈꯨꯀꯟ ꯄꯥꯡꯒꯟꯕ, ꯍꯥꯌꯔ ꯐꯦꯃꯤꯂꯤ ꯃꯁꯦꯟ ꯈꯛꯇ ꯑꯣꯏꯔꯕ ꯑꯣꯏꯔꯦ ꯌꯨꯝ ꯄꯥꯟꯃꯤꯟꯅꯒꯗꯧꯔꯤꯕꯁꯦ꯫ ꯌꯥꯏ, ꯏꯄꯥ ꯌꯥꯏ꯫ ꯏꯆꯥ ꯑꯍꯨꯝꯒꯤ ꯐꯤꯔꯦꯞ ꯏꯄꯥ ꯌꯥꯏ꯫ ꯂꯥꯏꯔꯤꯛ ꯂꯥꯏꯁꯨ ꯍꯩꯕꯤ, ꯆꯥꯎꯈꯠꯄꯒꯤ ꯃꯉꯥꯜ ꯐꯖꯅ ꯐꯪꯂꯕꯤ, ꯑꯩ ꯃꯉꯥꯏꯔꯦ ꯍꯥꯏꯅ ꯆꯠꯆꯕꯤ, ꯑꯩꯒꯤ ꯅꯨꯄꯤ ꯄ꯭ꯔꯣꯐꯦꯁꯔ ꯀꯃꯥꯂꯤꯅꯤꯅ ꯄꯣꯛꯆꯕ ꯃꯆꯥꯅꯨꯄꯥ ꯑꯍꯨꯝꯅ ꯂꯧꯔꯛꯄ ꯐꯤꯔꯦꯞ꯫ ꯏꯄꯥ ꯌꯥꯏ, ꯏꯄꯥ ꯌꯥꯏꯀꯣ꯫ ꯏꯆꯥ ꯑꯍꯨꯝꯅ ꯂꯦꯞꯅꯈꯤꯕ ꯋꯥꯔꯦꯞꯄꯨ ꯏꯄꯥꯅ ꯊꯥꯒꯠꯂꯤ꯫" ꯃꯥꯂꯦꯝꯅ, "ꯄꯥꯕꯨꯡ꯫" ꯃꯄꯨꯔꯣꯏꯕꯅ ꯉꯥꯡꯂꯤꯕꯗꯣ ꯀꯃꯥꯂꯤꯅꯤꯁꯨ ꯇꯨꯃꯤꯟ ꯇꯥꯔꯤ꯫ ꯂꯣꯌꯥꯗ ꯑꯃꯨꯛꯁꯨ ꯃꯈꯥ ꯇꯥꯔꯛꯏ꯫ "ꯏꯃꯨꯡꯁꯤꯗ ꯏꯄꯥ ꯑꯃ ꯏꯆꯥꯎ ꯆꯥꯎꯅ ꯂꯩꯔꯤ ꯍꯥꯏꯕꯁꯤ ꯀꯔꯤꯝꯇ ꯈꯟꯊꯗ ꯄꯤꯇꯠ ꯄꯥꯇꯠꯄ ꯃꯆꯥꯗ ꯆꯦꯟꯈꯤ ꯍꯥꯏꯕꯒꯤꯗꯃꯛꯇ ꯅꯆꯟꯕꯨ ꯍꯦꯛꯇ ꯏꯊꯣꯛꯑꯝꯕꯁꯤꯗꯤ, ꯃꯄꯥ ꯑꯃ ꯑꯣꯏꯅ ꯑꯩ ꯈꯔ ꯋꯥꯔꯧꯏ꯫ ꯏꯄꯥ ꯌꯥꯝ ꯄꯦꯟꯗꯦ꯫ ꯂꯥꯏꯔꯤꯛ ꯂꯥꯏꯁꯨ ꯃꯇꯤꯛ ꯆꯥꯅ ꯍꯩꯔꯦ ꯍꯥꯏꯕꯒꯤ ꯃꯇꯥꯒꯨꯝ ꯏꯆꯥ ꯑꯍꯨꯝꯅ ꯏꯄꯥꯕꯨ ꯔꯦꯁꯄꯦꯛ ꯇꯧꯕꯤꯔꯝꯗꯕꯁꯦ ꯏꯄꯥ ꯏꯀꯥꯏꯕ ꯄꯣꯛꯏ꯫ ꯏꯆꯥꯁꯤꯡꯒꯤ ꯃꯥꯡꯁꯤꯗ ꯃꯥꯏꯁꯦ ꯊꯥꯡꯒꯠꯇꯨꯅ ꯂꯦꯞꯄ ꯐꯥꯎꯕ ꯏꯀꯥꯏꯕ ꯍꯥꯏꯕꯗꯨ ꯑꯣꯏꯔꯦ ꯏꯄꯥꯁꯦ꯫ ꯃꯄꯥ ꯑꯩꯒꯤ ꯑꯌꯥꯕ ꯌꯥꯎꯗꯅ ꯅꯆꯟꯕꯨ ꯏꯟꯊꯣꯛꯈ꯭ꯔꯦ ꯍꯥꯏꯔꯕꯅꯤꯅ ꯅꯆꯟꯒꯤ ꯃꯇꯥꯡꯁꯤ ꯏꯄꯥ ꯈꯨꯠ ꯊꯤꯡꯖꯤꯜꯂꯔꯣꯏ꯫ ꯏꯆꯥ ꯑꯣꯏꯖꯔꯕꯁꯨ ꯏꯆꯥꯁꯤꯡꯅꯗꯤ ꯏꯄꯥꯕꯨ ꯁꯛ ꯈꯪꯕꯤꯔꯝꯗ꯭ꯔꯕꯅꯤꯅ ꯍꯧꯖꯤꯛꯇꯤ ꯏꯄꯥꯒꯤ ꯍꯛ ꯂꯩꯇ꯭ꯔꯦ꯫ ꯐꯔꯦ, ꯅꯃꯥꯒ ꯅꯆꯤꯟ ꯅꯅꯥꯎ ꯑꯍꯨꯝꯒ ꯅꯃꯥ ꯅꯆꯥ ꯅꯣꯏ ꯃꯔꯤꯅ ꯑꯄꯥꯝꯕꯗꯣ ꯑꯗꯨꯝ ꯇꯧꯔꯣ꯫" ꯃꯉꯥꯜꯅ, "ꯄꯥꯕꯨꯡ꯫" "ꯏꯄꯥꯒꯤ ꯃꯉꯥꯜ, "ꯇꯥꯛꯄꯤꯌꯨ ꯄꯥꯕꯨꯡ꯫" "ꯍꯌꯦꯡ ꯅꯨꯄꯥ ꯃꯌꯨꯝꯒꯤ ꯑꯍꯜꯁꯤꯡ ꯂꯥꯛꯄꯗꯨꯗ ꯅꯃꯥꯒ ꯅꯆꯤꯟ ꯅꯅꯥꯎ ꯑꯍꯨꯝꯒꯅ ꯊꯣꯛꯄ ꯇꯧꯈ꯭ꯔꯣ꯫ ꯏꯄꯥꯗꯤ ꯌꯥꯎꯍꯜꯂꯅꯨ꯫ ꯅꯈꯣꯏꯅ ꯐꯅꯕ ꯁꯤꯟꯈ꯭ꯔꯣ꯫ ꯑꯗꯨꯒ ꯑꯔꯣꯏꯕ ꯑꯣꯏꯅ ꯏꯄꯥ ꯋꯥ ꯈꯔ ꯍꯥꯏꯒꯦ꯫" "ꯍꯥꯏꯕꯤꯌꯨ ꯄꯥꯕꯨꯡ꯫" ꯂꯣꯌꯥꯅ, "ꯏꯄꯥꯒꯤ ꯃꯉꯥꯜ, ꯅꯆꯤꯟ ꯅꯅꯥꯎ ꯑꯍꯨꯝꯃꯛ ꯇꯥꯎ꯫ ꯂꯥꯏꯔꯕ ꯂꯩꯕꯅ ꯏꯅꯥꯛ ꯈꯨꯟꯕ ꯂꯩꯕꯅꯤ꯫ ꯏꯅꯥꯛ ꯈꯨꯟꯕ ꯂꯩꯕꯅ ꯂꯥꯏꯔꯕꯁꯨ ꯂꯩꯕꯅꯤ꯫ ꯄꯤꯗꯠ ꯄꯥꯗꯠꯄ ꯂꯝꯖꯥ ꯁꯔꯥ ꯃꯆꯥ ꯂꯩꯕꯅ ꯏꯅꯥꯛ ꯀꯩꯔꯥꯛ ꯈꯨꯟꯕ, ꯅꯨꯡꯉꯥꯏ ꯌꯥꯏꯐꯕ, ꯎꯄꯥꯡ ꯁꯨꯕ ꯃꯆꯥ ꯂꯩꯕꯅꯤ ꯍꯥꯏꯕꯁꯦ ꯅꯃꯥ ꯅꯆꯥ ꯅꯈꯣꯏ ꯃꯔꯤ ꯀꯥꯎꯒꯅꯨꯀꯣ꯫ ꯄꯨꯟꯁꯤ ꯍꯥꯏꯕꯁꯦ ꯈꯨꯀꯟ ꯄꯥꯡꯒꯟꯕ ꯃꯁꯦꯜ ꯈꯛꯇ ꯍꯤꯡꯃꯤꯟꯅꯕ ꯌꯥꯕ ꯅꯠꯇꯦꯅꯦ꯫ ꯄꯤꯗꯠ ꯄꯥꯗꯠꯄ ꯂꯝꯖꯥ ꯁꯔꯥ ꯃꯆꯥꯁꯤꯡꯒ ꯆꯥꯔꯧ ꯃꯔꯧꯅꯗꯅ ꯇꯣꯟꯅ ꯇꯤꯟꯅꯗꯅ ꯍꯤꯡꯃꯤꯟꯅꯕ ꯄꯨꯟꯁꯤꯁꯨ ꯑꯊꯣꯏꯕ ꯑꯆꯪꯕ ꯄꯨꯟꯁꯤ ꯑꯃ ꯑꯣꯏꯔꯣꯏ ꯍꯥꯏꯅꯤꯡꯉꯥꯏ ꯂꯩꯇꯦ ꯏꯆꯥꯁꯥ꯫ ꯆꯤꯐ ꯏꯟꯖꯤꯅꯤꯌꯔ ꯏꯕꯣꯆꯧꯕ, ꯃꯃꯥ ꯃꯄꯥꯅ ꯃꯇꯣꯝꯇ ꯄꯣꯛꯏ꯫ ꯃꯄꯥꯗꯨꯁꯨ ꯉꯟꯇꯥꯅ ꯂꯩꯈꯤꯗ꯭ꯔꯦ꯫ ꯃꯥꯒꯤꯅꯤ ꯍꯥꯏꯕꯗ ꯃꯃꯥ ꯏꯕꯦꯝꯃꯗꯨꯒ ꯃꯈꯨꯔꯥ ꯌꯥꯏꯃꯒ ꯅꯠꯇꯅ ꯀꯅꯥꯁꯨ ꯂꯩꯇ꯭ꯔꯦ꯫ ꯑꯗꯨꯕꯨ ꯏꯕꯣꯆꯧꯕ ꯄꯤꯗꯠ ꯄꯥꯗꯠꯄ ꯃꯆꯥ ꯑꯣꯏꯔꯕꯁꯨ ꯃꯥꯏꯀꯩ ꯁꯣꯝꯒꯤ ꯑꯣꯏꯅꯗꯤ ꯃꯇꯤꯛ ꯆꯥꯕ, ꯂꯩꯕꯥꯛꯁꯤꯅ ꯁꯤꯡꯊꯥꯅꯔꯤꯕ ꯆꯤꯐ ꯏꯟꯖꯤꯅꯤꯌꯔ ꯑꯃꯅꯤ꯫ ꯅꯆꯟꯒ ꯃꯥꯒ ꯆꯥꯎꯅ ꯂꯨꯍꯣꯡꯕꯤꯔꯒ ꯅꯆꯤꯟ ꯅꯅꯥꯎ ꯑꯍꯨꯝꯅ ꯏꯕꯣꯆꯧꯕꯒꯤ ꯕꯦꯛꯒ꯭ꯔꯥꯎꯟ ꯑꯣꯏꯅ ꯂꯩꯕꯗꯣ ꯏꯄꯥꯅ ꯄꯥꯝꯕꯅꯤ꯫ ꯑꯗꯨꯕꯨ ꯐꯔꯦ, ꯏꯆꯥ ꯑꯍꯨꯝꯅ ꯁꯤꯅ ꯐꯩ ꯈꯟꯕꯗꯣ ꯅꯆꯟꯕꯨ ꯏꯇꯣꯛꯄꯤꯈ꯭ꯔꯕꯅꯤꯅ ꯏꯄꯥꯒꯤꯗꯤ ꯀꯔꯤ ꯎꯄꯥꯏ ꯂꯩ? ꯏꯄꯥꯁꯨ ꯄꯥꯡꯒꯜ ꯁꯣꯟꯖꯤꯜꯂꯛꯑꯦ꯫ ꯏꯆꯥꯁꯤꯡꯒꯤ ꯃꯥꯌꯣꯛꯇ ꯂꯩꯅꯤꯡꯗꯦ꯫ ꯅꯃꯥ ꯅꯆꯥ ꯇꯥꯟꯅꯔꯒꯅꯦ, ꯁꯤꯅ ꯐꯩ ꯍꯥꯏꯕꯗꯣ ꯑꯗꯨꯝ ꯇꯧꯔꯣ꯫ ꯏꯄꯥꯗꯤ ꯆꯠꯊꯣꯛꯎꯕꯒꯤ ꯋꯥꯔꯦ, ꯄꯣꯊꯥꯔꯨꯔꯒꯦ꯫" ꯋꯥꯗꯣ ꯍꯥꯏꯔꯝꯂꯒ ꯂꯣꯌꯥꯗꯣ ꯃꯆꯥ ꯃꯃꯧꯗ ꯍꯟꯅ ꯌꯦꯡꯂꯝꯗ ꯃꯥꯒꯤ ꯀꯥꯗ ꯇꯨꯃꯤꯟ ꯆꯪꯈ꯭ꯔꯦ꯫ ꯊꯃꯣꯏꯗꯤ ꯀꯥꯏꯔꯦ ꯂꯣꯌꯥꯗꯣ ꯃꯥꯒꯤ ꯅꯥꯏꯇꯣꯝ ꯄꯣꯛꯆꯕꯤ ꯃꯆꯥꯇꯣꯝꯕꯤꯕꯨ ꯏꯟꯊꯣꯛꯄꯤꯔꯦ ꯈꯜꯂꯨꯕꯗ꯫ ꯃꯊ꯭ꯋꯥꯏꯗꯣ ꯁꯥꯊꯤꯅ ꯅꯨꯡꯉꯥꯏꯇ꯭ꯔꯦ꯫ ꯃꯐꯤꯗꯨ ꯍꯣꯡꯂꯒ ꯐꯃꯨꯡꯗ ꯀꯥꯈ꯭ꯔꯦ꯫ ꯂꯣꯌꯥ ꯋꯥ ꯃꯆꯦꯠ ꯑꯃꯠꯇ ꯉꯥꯡꯅꯤꯡꯗ꯭ꯔꯦ꯫ ꯑꯗꯨꯕꯨ ꯊꯃꯣꯏꯗꯨꯗꯤ ꯅꯨꯄꯥ ꯑꯣꯏꯖꯔꯕꯁꯨ ꯃꯈꯣꯟ ꯊꯣꯛꯇ ꯀꯞꯂꯤ꯫ ꯃꯇꯨ ꯃꯆꯥꯒꯤ ꯑꯆꯥꯎꯔꯝ ꯄꯥꯝꯕ ꯑꯩꯈꯣꯏ ꯃꯉꯥꯏꯔꯦ ꯍꯥꯏꯅ ꯉꯥꯛꯆꯥꯎ ꯊꯦꯛꯄ꯫ ꯃꯁꯤ ꯈꯜꯂꯨꯕꯗ ꯂꯣꯌꯥ ꯃꯇꯨ ꯃꯆꯥꯕꯨ ꯁꯥꯊꯤꯅ ꯄꯦꯟꯗ꯭ꯔꯕꯅꯤ꯫ ꯑꯗꯨꯕꯨ ꯂꯣꯟꯊꯣꯛꯇꯕ ꯊꯃꯣꯏꯗꯨꯅꯗꯤ ꯃꯥꯒꯤ ꯇꯥꯡꯅ ꯁꯥꯠꯆꯕꯤ ꯃꯆꯥꯇꯣꯝꯕꯤꯕꯨ ꯀꯧꯔꯤ꯫ "ꯏꯆꯥꯇꯣꯝꯕꯤ, ꯏꯄꯥꯒꯤ ꯇꯣꯝꯕꯤ, ꯅꯪ ꯏꯄꯥꯕꯨ ꯋꯥꯔꯧꯒꯅꯨꯀꯣ꯫ ꯏꯄꯥꯅ ꯏꯆꯥꯕꯨ ꯂꯧꯁꯤꯟꯕꯤꯔꯒ ꯆꯥꯎꯅ ꯂꯨꯍꯣꯡꯕꯤꯕ ꯃꯇꯝꯗ ꯅꯃꯥꯒ ꯅꯕꯨꯡ ꯑꯍꯨꯝꯒꯅ ꯏꯄꯥꯗ ꯀꯔꯤꯕꯨ ꯇꯧꯖꯕ ꯉꯝꯒꯅꯤ? ꯑꯗꯨꯕꯨ ꯏꯄꯥꯒꯤ ꯏꯕꯦꯝꯃ, ꯂꯥꯏꯔꯤꯛ ꯍꯩꯕꯤ, ꯉꯥꯛꯆꯥꯎ ꯊꯦꯛꯄꯤ ꯅꯪꯒꯤ ꯅꯃꯥ ꯏꯕꯦꯝꯃꯁꯦ ꯈꯔ ꯈꯪꯍꯟꯒꯦ꯫ ꯏꯆꯥꯕꯨ ꯏꯟꯊꯣꯛꯄꯤꯔꯒ ꯃꯃꯥ ꯑꯃꯅ ꯀꯌꯥꯝ ꯅꯨꯡꯉꯥꯏꯅ ꯂꯦꯟꯕ ꯉꯝꯕꯒꯦ ꯍꯥꯏꯕꯗꯣ ꯅꯪꯒꯤ ꯅꯃꯥꯁꯦ ꯈꯪꯍꯟꯒꯦ꯫ ꯅꯕꯨꯡ ꯑꯍꯨꯝꯁꯨ ꯑꯗꯨ ꯃꯉꯥꯏ, ꯃꯆꯟꯒ ꯀꯥꯏꯅꯕꯒꯤ ꯃꯩꯆꯥꯛꯇꯣ ꯈꯥꯡꯖꯁꯅꯨ꯫ ꯏꯄꯥꯒꯤ ꯇꯣꯝꯕꯤ, ꯏꯄꯥꯕꯨ ꯋꯥꯔꯧꯒꯅꯨꯀꯣ꯫ ꯅꯃꯥꯒ ꯅꯕꯨꯡꯁꯤꯡꯒꯅ ꯏꯆꯥꯕꯨ ꯏꯟꯊꯣꯛꯂꯕꯁꯨ, ꯏꯄꯥꯅ ꯏꯆꯥꯕꯨ ꯆꯥꯎꯅ ꯂꯨꯍꯣꯡꯅꯕ ꯏꯄꯥꯅ ꯁꯤꯟꯒꯅꯤ꯫ ꯏꯆꯥ ꯋꯥꯒꯅꯨꯀꯣ, ꯏꯆꯥ ꯀꯞꯀꯅꯨ꯫ ꯏꯄꯥ ꯂꯩ ꯏꯆꯥꯒꯤꯗꯃꯛꯇ꯫" ꯂꯣꯌꯥꯗꯨ ꯇꯨꯃꯤꯟ ꯀꯞꯂꯩ꯫ ꯃꯌꯥꯏ ꯀꯥꯗꯅꯤ ꯀꯃꯥꯂꯤꯅꯤ ꯃꯆꯥꯅꯨꯄꯥ ꯑꯍꯨꯝ ꯑꯃꯗꯤ ꯃꯃꯧꯁꯤꯡ ꯁꯣꯐꯥꯗꯨꯗ ꯐꯝꯂꯒ ꯇꯨꯃꯤꯟ ꯇꯨꯃꯤꯟ ꯂꯩꯅꯩ꯫ ꯋꯥ ꯃꯆꯦꯠ ꯑꯃꯠꯇ ꯉꯥꯡꯅꯗꯦ꯫ ꯉꯥꯏꯍꯥꯛ ꯇꯨꯃꯤꯟ ꯂꯩꯅꯔ ꯃꯇꯨꯡ ꯀꯃꯥꯂꯤꯅꯤꯅ ꯃꯃꯥꯏꯗꯨ ꯅꯣꯟꯈꯠꯂꯛꯑꯒ ꯃꯆꯥꯅꯨꯄꯥ ꯑꯍꯨꯝꯗꯨꯗ ꯌꯦꯡꯂꯒ ꯍꯥꯏꯔꯛꯏ, "ꯅꯈꯣꯏ ꯑꯍꯨꯝ ꯂꯩꯅ ꯂꯩꯅ ꯀꯔꯤꯁꯨ ꯂꯩꯇ꯭ꯔꯕ ꯂꯨꯈ꯭ꯔꯥꯕꯤ ꯃꯆꯥꯗꯨꯅ ꯂꯥꯛꯆꯈꯤꯕ? ꯅꯠꯇꯦ, ꯅꯣꯏ ꯑꯍꯨꯝꯕꯨ ꯀꯔꯤ ꯇꯧꯔꯒ ꯂꯩꯍꯧꯒꯦ? ꯂꯨꯈ꯭ꯔꯥꯕꯤ ꯃꯆꯥꯗꯨꯒꯤ ꯃꯃꯥꯡꯗ ꯅꯆꯟꯅꯨꯄꯤ ꯂꯝꯀꯦꯠ ꯂꯝꯍꯥꯏꯕꯤꯗꯣ ꯃꯁꯥ ꯁꯥꯒꯟꯗꯣ ꯂꯥꯛꯇꯅ ꯆꯤꯡꯂꯒ ꯒꯥꯔꯤꯗ ꯅꯝꯁꯤꯜꯂꯒ ꯄꯨꯔꯛꯄ ꯌꯥꯗꯕ꯭ꯔꯣ? ꯂꯨꯈ꯭ꯔꯥꯕꯤ ꯃꯆꯥꯗꯨꯅ ꯉꯝꯍꯟꯈ꯭ꯔꯤꯕ ꯀꯔꯤꯒꯤꯅꯣ? ꯑꯩ ꯌꯥꯝ ꯆꯥꯛꯏꯗ꯫ ꯑꯩꯒꯤ ꯏꯆꯥꯅꯨꯄꯤꯁꯤꯅ ꯑꯁꯨꯛ ꯌꯥꯝꯅ ꯐꯠꯇ꯭ꯔꯤꯕꯁꯤꯕꯨ ꯀꯔꯤꯒꯤꯅꯣ? ꯃꯁꯦ, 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 ꯑꯩ ꯆꯠꯂꯒꯅꯦ, ꯃꯁꯝꯗꯣ ꯂꯣꯏꯅ ꯍꯦꯛ ꯐꯣꯏꯗꯠꯂꯨꯕ꯫ ꯂꯩꯀꯥꯏ ꯃꯃꯥꯡꯁꯤꯗꯅꯦ, ꯂꯩꯀꯥꯏ ꯃꯃꯥꯡꯁꯤꯗ ꯏꯃꯨꯡꯁꯤꯒꯤ ꯏꯖꯠꯁꯨ ꯌꯣꯟꯕ꯫ ꯍꯦ, ꯍꯦ, ꯅꯪ ꯈꯪꯅꯤꯗꯅ, ꯅꯃꯥ ꯑꯩꯅ ꯉꯝꯕ꯭ꯔꯥ, ꯅꯪꯅ ꯉꯝꯕ꯭ꯔꯥ ꯍꯥꯏꯕꯗꯣ ꯌꯦꯡꯅ ꯇꯥꯔꯦꯗꯅ꯫ ꯄꯨꯟꯁꯤ ꯆꯨꯞꯄꯒꯤ ꯑꯣꯏꯅꯅꯦ, ꯌꯨꯝꯁꯤꯗ ꯈꯣꯡꯒꯨꯟ ꯇꯥꯍꯜꯂꯣꯏ꯫ ꯄꯨꯟꯁꯤꯒꯤ ꯑꯣꯏꯅ ꯏꯟꯊꯣꯛꯂꯕꯅꯤꯅ꯫ ꯂꯝꯀꯦꯠ ꯂꯝꯍꯥꯏꯕꯤ, ꯅꯃꯥ ꯅꯄꯥ, ꯅꯕꯨꯡꯁꯤꯡꯕꯨ ꯂꯩꯀꯥꯏ ꯃꯃꯥꯡꯁꯤꯗ ꯆꯪꯉꯥ ꯍꯥꯠꯂꯝꯕ꯫ ꯌꯥꯝ ꯅꯨꯡꯉꯥꯏꯖꯔꯅꯤ ꯅꯪ, ꯂꯨꯈ꯭ꯔꯥꯕꯤ ꯃꯆꯥꯗꯨꯒꯤ ꯃꯅꯥꯛꯇ ꯂꯩꯔꯒ꯫ ꯄꯤꯗꯠ ꯄꯥꯗꯠꯄꯗꯨꯒꯅꯦ, ꯃꯅꯦꯝ ꯂꯨꯈ꯭ꯔꯥꯕꯤꯗꯨꯒ ꯆꯥꯎꯔꯕ ꯌꯨꯝꯗꯨꯗꯅꯦ, ꯈꯨꯅꯨ ꯈꯣꯡꯕꯕꯨ ꯈꯣꯡꯂꯒ ꯂꯩꯌꯨ꯫ ꯅꯃꯥꯡꯗꯁꯨꯅꯦ, ꯂꯦꯞꯄꯤꯅꯕ ꯂꯩꯇ, ꯅꯇꯨꯡꯗꯁꯨ ꯏꯟꯕꯤꯅꯕ ꯂꯩꯇ, ꯌꯥꯝ ꯇꯣꯟꯅ ꯍꯤꯡꯕꯗꯣ, ꯏꯃꯤꯠꯁꯤꯅ ꯄꯦꯟꯅ ꯌꯦꯡꯒꯦ꯫ ꯑꯁꯨꯝꯅ ꯀꯃꯥꯂꯤꯅꯤꯗꯣ ꯃꯆꯥꯅꯨꯄꯤ ꯃꯂꯌꯥꯕꯨ ꯃꯃꯥ ꯃꯄꯥ ꯃꯕꯨꯡꯁꯤꯡꯒꯤ ꯃꯥꯌꯣꯛꯇ ꯂꯩ ꯍꯥꯏꯗꯨꯅ ꯃꯕꯨꯛꯇ ꯁꯥꯊꯤꯅ ꯌꯦꯛꯈ꯭ꯔꯦ꯫ ꯃꯆꯥꯕꯨ ꯄꯨꯟꯁꯤꯒꯤ ꯑꯣꯏꯅ ꯏꯟꯊꯣꯛꯂꯒꯦ ꯈꯟꯈ꯭ꯔꯦ꯫ ꯃꯃꯥꯒꯤ ꯄꯦꯟꯖꯗ꯭ꯔꯕ ꯃꯇꯧꯗꯨꯗ ꯃꯥꯂꯦꯝꯗꯤ ꯌꯥꯝ ꯅꯨꯡꯉꯥꯏꯇ꯭ꯔꯕꯅꯤ꯫ ꯃꯃꯥꯕꯨ ꯌꯦꯡꯂꯒ ꯇꯞꯅ ꯀꯧꯔꯛꯏ, "ꯏꯃꯥ꯫" ꯃꯆꯥꯅꯨꯄꯥ ꯑꯍꯜ ꯃꯉꯥꯜꯅ ꯃꯃꯥꯗ ꯌꯦꯡꯂꯒ ꯍꯥꯏꯔꯛꯏ, "ꯏꯃꯥ, ꯅꯆꯥꯅꯨꯄꯤꯗꯣ ꯃꯕꯨꯡ ꯑꯩꯅ ꯍꯥꯏꯕ ꯋꯥꯗ ꯊꯧꯑꯣꯏꯗꯅ ꯅꯨꯄꯥꯗꯨꯒꯤ ꯃꯃꯥꯡꯗ ꯃꯕꯨꯡ ꯑꯩꯕꯨ ꯌꯥꯝꯅ ꯊꯤꯅ ꯏꯀꯥꯏꯕ ꯄꯤꯔꯝꯂꯒ ꯅꯨꯄꯥꯗꯨꯒꯤ ꯃꯥꯡ ꯊꯥꯔꯒ ꯆꯠꯈꯤꯕꯅꯤ꯫ ꯏꯆꯟ ꯑꯣꯏꯔꯕꯁꯨ ꯃꯥꯅ ꯉꯁꯤ ꯃꯕꯨꯡꯁꯤꯗ ꯎꯠꯂꯝꯕ ꯑꯦꯇꯤꯇ꯭ꯌꯨꯠ ꯅꯆꯥꯒꯤ ꯄꯨꯟꯁꯤꯅ ꯂꯩꯔꯤꯈꯩꯗꯤ ꯀꯥꯎꯕ ꯉꯝꯂꯔꯣꯏ꯫ ꯊꯃꯣꯏꯁꯤꯗ ꯃꯥꯕꯨ ꯑꯗꯨꯃꯛ ꯌꯦꯛꯇꯨꯅ ꯂꯩꯔꯅꯤ꯫ ꯅꯆꯥꯅ ꯄꯦꯟꯗꯕ ꯍꯦꯟꯃꯟꯈꯤꯕꯅ ꯏꯃꯥ ꯄꯥꯕꯨꯡꯒꯤ ꯋꯥ ꯇꯥꯗ ꯅꯆꯥꯕꯨ, ꯏꯆꯟꯕꯨ ꯏꯟꯊꯣꯛꯈ꯭ꯔꯦ꯫ ꯅꯆꯥꯕꯨ ꯋꯥꯔꯧꯕꯤꯒꯅꯨ ꯏꯃꯥ꯫ ꯑꯗꯨꯕꯨ ꯏꯃꯥ, ꯏꯃꯥꯅ ꯅꯆꯥꯕꯨ ꯍꯦꯛ ꯄꯣꯛꯄꯤꯔꯛꯄ ꯃꯤꯀꯨꯞꯇꯒꯤꯅ ꯉꯁꯤ ꯐꯥꯎꯕ ꯅꯆꯥꯒꯤ ꯏꯐꯝꯗ ꯑꯋꯥꯠꯄ ꯑꯃꯠꯇ ꯂꯩꯔꯛꯇꯦ꯫ ꯄꯦꯟꯗꯕ, ꯋꯥꯔꯧꯕ, ꯅꯨꯡꯉꯥꯏꯇꯕ ꯑꯃꯠꯇ ꯂꯩꯇꯦ꯫ ꯅꯨꯡꯁꯤꯔꯕ ꯏꯆꯟꯒꯤ ꯃꯥꯏꯊꯣꯡꯕꯨ ꯌꯦꯡꯖꯔꯒ ꯂꯦꯟꯖꯔꯛꯄꯅꯤ꯫ ꯑꯗꯨꯕꯨ ꯏꯃꯥ, ꯉꯁꯤꯗꯤ ꯅꯆꯥ ꯌꯥꯝ ꯋꯥꯔꯧꯏ꯫ ꯌꯥꯝꯅꯁꯨ ꯄꯦꯟꯗꯦ ꯏꯃꯥ, ꯏꯆꯟꯕꯨ ꯁꯥꯊꯤꯅ ꯋꯥꯔꯧꯏ꯫ ꯅꯆꯥꯁꯤꯡꯕꯨ ꯑꯁꯨꯛ ꯊꯤꯅ ꯏꯀꯥꯏꯕ ꯄꯤꯔꯝꯕ꯫" ꯋꯥꯗꯣ ꯍꯥꯏꯅ ꯍꯥꯏꯅ ꯃꯉꯥꯜꯗꯣ ꯀꯞꯂꯛꯏ꯫ ꯀꯞꯅ ꯀꯞꯅ ꯃꯆꯟꯕꯨꯁꯨ ꯌꯥꯝ ꯄꯦꯟꯅꯅ ꯀꯧꯔꯤ꯫ "ꯃꯥꯂꯤ, ꯏꯕꯨꯡꯒꯤ ꯏꯕꯦꯝꯃ, ꯇꯥꯃꯣꯒꯤ ꯊꯣꯏꯕꯤ, ꯅꯨꯡꯁꯤꯕꯅꯤ ꯑꯩꯒꯤ ꯏꯆꯟꯗꯣ꯫ ꯏꯆꯟꯒꯤ ꯏꯪ ꯏꯪ ꯂꯥꯎꯕ ꯃꯥꯏꯊꯣꯡꯗꯣ ꯌꯦꯡꯖꯔꯒ ꯅꯕꯨꯡꯁꯤꯡꯅ ꯄꯣꯊꯥꯖꯕꯅꯤ꯫ ꯇꯥꯃꯣꯒꯤ ꯂꯝꯍꯦꯟꯕꯤ, ꯅꯪ ꯇꯥꯃꯣꯕꯨꯗꯤ ꯋꯥꯔꯧꯒꯅꯨꯀꯣ꯫ ꯅꯪꯅ ꯅꯕꯨꯡꯁꯤꯡꯒꯤ ꯃꯥꯌꯣꯛꯇ ꯂꯦꯞꯈꯤꯕꯅ ꯇꯥꯃꯣꯒꯤ ꯊꯃꯣꯏꯁꯤꯅ ꯅꯪꯕꯨꯗꯤ ꯁꯥꯊꯤꯅ ꯋꯥꯔꯧꯈ꯭ꯔꯦ꯫ ꯅꯪ ꯇꯥꯃꯣꯕꯨꯗꯤ ꯋꯥꯔꯧꯒꯅꯨꯀꯣ꯫ ꯏꯆꯟꯗꯤ ꯃꯕꯨꯡꯁꯤꯡꯒꯤ ꯃꯔꯛꯇ ꯇꯣꯝꯊꯤꯟ ꯉꯥꯟꯖꯕꯤꯅꯤ, ꯃꯕꯨꯡ ꯇꯔꯦꯠꯀꯤ ꯊꯕꯥꯇꯣꯟꯅꯤ꯫ ꯑꯗꯨꯕꯨ ꯏꯆꯟꯗꯤ, ꯏꯕꯨꯡꯒꯤ ꯊꯣꯏꯕꯤ, ꯃꯆꯟ ꯃꯕꯨꯡꯒꯤ ꯑꯣꯏꯕ ꯃꯔꯤꯗꯨꯗꯤ ꯇꯠꯅꯕ ꯇꯥꯔꯦ꯫ ꯅꯪ ꯅꯕꯨꯡꯁꯤꯡꯕꯨ ꯋꯥꯔꯧꯒꯅꯨꯀꯣ꯫ ꯅꯕꯨꯡꯁꯤꯡꯅ ꯅꯪꯕꯨ ꯏꯟꯊꯣꯛꯂꯦ꯫ ꯅꯪꯒꯤ ꯑꯄꯥꯝꯕ ꯂꯝꯕꯤꯗ ꯈꯣꯡ ꯊꯥꯡꯖꯈ꯭ꯔꯕꯅꯤꯅ ꯅꯪ ꯇꯥꯃꯣꯕꯨꯗꯤ ꯂꯥꯟꯅ ꯈꯟꯅꯨ꯫ ꯇꯥꯃꯣꯁꯨ ꯅꯨꯡꯉꯥꯏꯕ ꯅꯠꯇꯦ꯫ ꯄꯨꯟꯁꯤꯒꯤ ꯑꯣꯏꯅ ꯏꯆꯟꯒ ꯃꯔꯤ ꯇꯠꯅꯔꯅꯤ ꯈꯟꯕꯗ ꯇꯥꯃꯣ ꯌꯥꯝ ꯋꯥꯏ꯫ ꯇꯥꯃꯣꯒꯤ ꯂꯝꯍꯦꯟꯕꯤ, ꯅꯪ ꯅꯨꯡꯉꯥꯏꯅ ꯄꯥꯜꯂꯨꯀꯣ꯫ ꯅꯪ ꯅꯥꯒꯅꯨ꯫ ꯅꯀꯣꯛ ꯐꯥꯎꯕ ꯆꯤꯛꯇꯅ ꯅꯨꯡꯉꯥꯏꯅ ꯄꯥꯟꯕ ꯑꯣꯏꯌꯨ꯫" ꯃꯉꯥꯜꯗꯣ ꯀꯞꯅ ꯀꯞꯅ ꯃꯅꯥꯎ ꯑꯅꯤꯗꯣ ꯑꯃꯨꯛ ꯌꯦꯡꯂꯒ ꯍꯥꯏꯔꯛꯏ, "ꯂꯝꯉꯥꯟꯕ, ꯃꯥꯂꯦꯝ, ꯏꯅꯥꯎ ꯑꯅꯤꯕꯨ ꯀꯔꯤ ꯈꯜꯂꯤꯕꯅꯣ? ꯁꯨꯝ ꯁꯨꯛꯊꯔꯒ ꯂꯩꯔꯤꯗꯨꯕꯣ? ꯃꯕꯨꯡ ꯑꯍꯨꯝꯅ ꯅꯨꯃꯤꯠ ꯊꯥ ꯌꯦꯡꯕꯒꯨꯝ ꯌꯦꯡꯂꯒ ꯊꯝꯖꯕꯤ ꯃꯕꯨꯡ ꯇꯔꯦꯠꯀꯤ ꯊꯕꯥ ꯈꯨꯗꯣꯡꯒꯨꯝ ꯑꯩꯈꯣꯏ ꯑꯍꯨꯝꯒꯤ ꯏꯆꯟ ꯇꯣꯝꯕꯤꯒꯤ ꯇꯍꯤꯡ ꯇꯍꯤꯡꯕꯤ ꯅꯨꯡꯁꯤꯔꯕꯤ ꯃꯥꯏꯊꯣꯡꯗꯨ ꯎꯕ ꯐꯪꯂꯔꯣꯏ꯫ ꯑꯩꯈꯣꯏꯒꯤ ꯏꯆꯟ ꯇꯣꯝꯕꯤ ꯃꯥꯂꯤꯅꯤ ꯃꯕꯨꯡꯁꯤꯡꯗꯒꯤ ꯂꯥꯞꯈ꯭ꯔꯦ꯫ ꯆꯠꯂꯣ, ꯅꯪ ꯅꯪꯒꯤ ꯀꯥꯗ ꯆꯠꯂꯣ, ꯄꯣꯊꯥꯔꯨꯔꯣ꯫ ꯃꯥꯗꯤ ꯃꯥꯒꯤ ꯅꯨꯡꯉꯥꯏꯖꯕ ꯂꯝꯕꯤꯗ ꯆꯠꯈ꯭ꯔꯕꯅꯤ꯫" ꯂꯝꯉꯥꯟꯕꯒ ꯃꯥꯂꯦꯝꯒꯁꯨ ꯃꯆꯟꯒ ꯀꯥꯏꯅꯔꯦ ꯈꯜꯂꯨꯕꯗ ꯊꯃꯣꯏꯗ ꯃꯆꯦ ꯇꯥꯅ ꯀꯥꯏꯔꯕꯅꯤ꯫ ꯃꯌꯥꯝꯕ ꯑꯍꯜ ꯃꯉꯥꯜꯗ ꯌꯦꯡꯂꯒ ꯑꯅꯤꯗꯨ ꯄꯨꯟꯅ ꯍꯥꯏꯔꯛꯏ, "ꯍꯣꯏ ꯇꯥꯃꯣ꯫" ꯋꯥꯗꯣ ꯍꯥꯏꯔꯝꯂꯒ ꯂꯝꯉꯥꯟꯕꯒ ꯃꯥꯂꯦꯝꯒ ꯃꯥꯒꯤ ꯃꯥꯒꯤ ꯀꯥꯗ ꯇꯨꯃꯤꯟ ꯆꯪꯅꯈ꯭ꯔꯦ꯫ ꯃꯉꯥꯜꯁꯨ ꯃꯃꯥ ꯏꯕꯦꯝꯃ ꯀꯃꯂꯤꯅꯤꯗ ꯑꯣꯟꯁꯤꯜꯂꯒ, "ꯏꯃꯥ, ꯏꯃꯥꯁꯨ ꯋꯥꯔꯝꯂꯅꯤ꯫ ꯄꯣꯊꯥꯕꯤꯔꯨꯔꯣ, ꯅꯆꯥꯁꯨ ꯄꯣꯊꯥꯔꯨꯔꯒꯦ꯫" ꯋꯥꯗꯣ ꯍꯥꯏꯔꯝꯂꯒ ꯃꯉꯥꯜꯁꯨ ꯐꯝꯂꯝꯕꯗꯒꯤ ꯍꯧꯒꯠꯂꯒ ꯃꯥꯒꯤ ꯀꯥꯗ ꯇꯨꯃꯤꯟ ꯆꯪꯈ꯭ꯔꯦ꯫ ꯃꯈꯨꯠꯇꯨꯅ ꯇꯥꯔꯛꯂꯤꯕ ꯃꯄꯤꯗꯨꯁꯨ ꯁꯠ ꯁꯠ ꯇꯩꯊꯣꯛꯂꯤ꯫ ꯀꯃꯥꯂꯤꯅꯤꯗꯣ ꯃꯆꯥ ꯑꯍꯨꯝꯅ ꯃꯂꯥꯌꯥꯕꯨ ꯌꯥꯝꯅ ꯋꯥꯔꯧꯅ ꯃꯄꯤ ꯇꯥꯕ ꯃꯈꯩ ꯀꯞꯂꯒ ꯃꯥꯒꯤ ꯀꯥꯗ ꯆꯪꯂꯛꯈꯤꯕꯗꯨꯗ ꯁꯥꯎꯕꯅ ꯃꯁꯥꯗꯣ ꯃꯩ ꯍꯧꯔꯦ꯫ ꯐꯝꯂꯝꯕꯗꯒꯤ ꯐꯨꯛ ꯂꯥꯎꯅ ꯍꯧꯒꯠꯂꯒ ꯃꯈ꯭ꯋꯥꯡꯒꯗꯣ ꯃꯦꯠꯂꯒ ꯀꯞꯉꯥꯡ ꯇꯧꯅ ꯍꯥꯏꯔꯛꯂꯝꯃꯤ, "ꯍꯥꯏ, ꯃꯧ ꯑꯍꯜ, ꯃꯧ ꯌꯥꯏꯃ, ꯅꯈꯣꯏ ꯑꯅꯤ ꯇꯥꯕ꯭ꯔꯣ? ꯑꯩꯒꯤ ꯏꯆꯥ ꯁꯤꯔꯦ꯫ ꯑꯩꯒꯤ ꯏꯆꯥ ꯇꯣꯝꯕꯤ ꯃꯂꯥꯌꯥ ꯁꯤꯔꯦ꯫ ꯃꯃꯥ ꯑꯩꯅ ꯌꯥꯝꯅ ꯄꯥꯝꯃꯨꯅ ꯊꯝꯖꯕꯤ ꯇꯣꯝꯕꯤꯗꯣ ꯉꯁꯤ ꯁꯤꯔꯦ꯫ ꯍꯩ, ꯅꯕꯥꯅꯤ ꯍꯧꯒꯠꯂꯣ꯫ ꯀꯔꯤꯒꯤꯅꯣ ꯇꯨꯃꯤꯟꯅ ꯁꯨꯝ ꯐꯝꯂꯒ ꯂꯩꯔꯤꯗꯨꯕꯣ? ꯅꯆꯟꯗꯣ ꯁꯤꯔꯕꯅꯤꯅ ꯌꯨꯝꯁꯦ ꯁꯤꯠ ꯁꯤꯠ ꯅꯥꯟꯅ ꯁꯦꯡꯗꯣꯛꯎ꯫ ꯆꯐꯨ ꯎꯌꯥꯟꯒꯗꯣ ꯐꯦꯡꯗꯣꯛꯎ꯫ ꯃꯐꯤ ꯃꯔꯣꯜꯁꯤꯡꯗꯣ ꯂꯣꯏꯅ ꯄꯨꯊꯣꯛꯎ꯫ ꯃꯩ ꯊꯥꯗꯣꯛꯀꯦ꯫" ꯀꯃꯥꯂꯤꯅꯤꯗꯣ ꯉꯥꯡ ꯉꯥꯡꯗꯨꯅ ꯃꯆꯥꯅꯨꯄꯤꯒꯤ ꯀꯥꯗ ꯌꯥꯝ ꯁꯥꯎꯅ ꯆꯦꯟꯁꯤꯟꯈ꯭ꯔꯦ꯫ ꯑꯗꯨꯒ ꯎꯄꯨꯗ ꯃꯁꯥ ꯅꯥꯟꯅ ꯊꯨꯞꯂꯒ ꯂꯩꯔꯤꯕ ꯃꯂꯥꯌꯥꯒꯤ ꯐꯅꯦꯛ ꯐꯤꯔꯣꯜ ꯃꯌꯥꯝꯗꯣ ꯎꯄꯨꯗꯣ ꯈꯪꯍꯥꯡ ꯍꯥꯡꯂꯒ ꯂꯥꯛ ꯂꯥꯛꯇꯅ ꯂꯪꯊꯣꯔꯛꯏ꯫ ꯑꯌꯨꯛ ꯅꯨꯃꯤꯗꯥꯡ ꯁꯤꯖꯤꯟꯅꯕ ꯐꯤꯌꯥꯟꯗ ꯇꯣꯉꯥꯟꯅ ꯌꯥꯜꯂꯤꯕ ꯐꯤꯁꯤꯡꯗꯨꯁꯨ ꯂꯧꯊꯣꯛꯑꯒ ꯂꯣꯏꯅ ꯆꯈꯥꯏꯔꯦ꯫ ꯃꯧ ꯑꯅꯤꯗꯨꯁꯨ ꯄ꯭ꯔꯞ ꯄ꯭ꯔꯞ ꯆꯪꯁꯤꯜꯂꯛꯏ꯫ ꯑꯗꯨꯕꯨ ꯃꯃꯥ ꯏꯕꯦꯝꯃ ꯀꯃꯥꯂꯤꯅꯤꯅ ꯃꯆꯥꯅꯨꯄꯤ ꯃꯂꯥꯌꯥꯒꯤ ꯐꯤꯔꯣꯜ ꯃꯌꯥꯝꯗꯨ ꯂꯣꯏꯅ ꯆꯈꯥꯏꯔꯒ ꯂꯩꯔꯝꯕꯗꯨ ꯎꯕꯗ ꯃꯧ ꯑꯍꯜ ꯁꯨꯅꯤꯅ ꯇꯍꯥ ꯇꯍꯥ, "ꯏꯃꯥ, ꯏꯃꯥ ꯏꯕꯦꯝꯃ, ꯀꯩꯅꯣ ꯇꯧꯕꯤꯔꯤꯕꯗꯨꯕꯣ? ꯑꯩꯈꯣꯏ ꯇꯣꯝꯕꯤꯒꯤ ꯐꯤꯔꯣꯜ ꯃꯌꯥꯝꯁꯦ ꯂꯣꯏꯅ ꯆꯈꯥꯏꯔꯦ꯫ ꯏꯃꯥ, ꯌꯥꯔꯦꯁꯦ, ꯇꯣꯛꯄꯤꯔꯣꯁꯦ, ꯂꯣꯏꯅ ꯆꯈꯥꯏꯔꯦ꯫" ꯑꯗꯨꯕꯨ ꯁꯥꯎꯕꯅ ꯃꯩ ꯍꯧꯔꯕꯤ ꯀꯃꯥꯂꯤꯅꯤꯗꯣ ꯍꯟꯗꯦ, ꯃꯃꯧ ꯑꯍꯜ ꯁꯨꯅꯤꯗ ꯑꯣꯟꯁꯤꯜꯂꯒ ꯌꯥꯝ ꯁꯥꯎꯅ ꯍꯥꯏꯔꯦ, "ꯍꯩ, ꯃꯩꯈꯦꯠ ꯄꯨꯊꯣꯔꯛꯑꯣ꯫ ꯃꯥꯒꯤ ꯐꯤꯔꯣꯜ ꯃꯌꯥꯝꯁꯦ ꯍꯧꯖꯤꯛꯃꯛꯅꯦ ꯑꯩꯒꯤ ꯃꯥꯡꯗ ꯃꯩ ꯊꯥꯗꯣꯛꯑꯣ꯫ ꯏꯃꯥ ꯌꯦꯡꯒꯦ꯫" "ꯑꯁ, ꯏꯃꯥ, ꯍꯥꯏꯍꯩꯗꯤ, ꯇꯧꯍꯩꯗꯤ, ꯏꯆꯟꯗꯣ ꯁꯤꯈꯤ ꯅꯥꯈꯤꯕꯁꯨ ꯅꯠꯇꯦ꯫ ꯀꯔꯤꯒꯤ ꯍꯥꯏꯍꯩꯗꯕ? ꯍꯥ? ꯀꯔꯤꯒꯤ ꯇꯧꯍꯩꯗꯕ? ꯃꯃꯥ ꯃꯄꯥꯕꯨ ꯆꯥꯛꯍꯥꯠ ꯍꯥꯠꯄ ꯉꯝꯕꯤ ꯃꯆꯥ, ꯂꯣꯏꯅ ꯊꯥꯗꯣꯛꯀꯦ꯫ ꯃꯩꯈꯦꯠꯇꯨ ꯄꯨꯊꯣꯔꯛꯎꯅꯦ꯫" ꯀꯃꯥꯂꯤꯅꯤꯗꯨ ꯆꯥꯏꯔꯤꯕ ꯐꯤ ꯃꯌꯥꯝꯗꯣ ꯃꯊꯛꯇ ꯐꯝꯊꯈ꯭ꯔꯦ꯫ ꯑꯗꯨꯒ ꯃꯥꯒꯤ ꯃꯆꯥ ꯇꯣꯝꯕꯤ ꯃꯂꯥꯌꯥꯅ ꯂꯤꯠꯂꯝꯕ ꯐꯨꯔꯤꯠ ꯑꯃ ꯂꯧꯈꯠꯂꯒ ꯐꯨꯔꯤꯠꯇꯣ ꯃꯊꯥꯗ ꯆꯦꯠꯅ ꯀꯣꯜꯂꯒ ꯀꯞꯂꯝꯃꯤ, ꯃꯂꯥꯌꯥꯕꯨ ꯀꯧꯔꯒ, "ꯏꯆꯥ ꯇꯣꯝꯕꯤ, ꯅꯪꯅ ꯆꯠꯂꯤꯕꯗꯨꯕꯨ ꯀꯗꯥꯏꯗꯅꯣ? ꯅꯪꯅ ꯅꯃꯥ ꯅꯄꯥ ꯅꯕꯨꯡꯁꯤꯡꯒꯤ ꯃꯥꯌꯣꯛꯇ ꯆꯞ ꯌꯨꯡꯅ ꯂꯦꯞꯂꯒ ꯊꯥꯡꯂꯤꯕ ꯈꯣꯡꯊꯥꯡꯗꯣ ꯏꯆꯥꯒꯤ ꯑꯐꯕ ꯈꯣꯡꯊꯥꯡ ꯑꯣꯏꯔꯣꯏꯌꯦ, ꯏꯃꯥꯒꯤ ꯇꯣꯝꯕꯤ꯫" ꯃꯥꯂꯦꯝꯗꯣ ꯃꯥꯒꯤ ꯀꯥꯗ ꯊꯥꯔꯤꯕ ꯁꯣꯐꯥꯗꯨꯗ ꯇꯨꯃꯤꯟ ꯐꯝꯂꯤ꯫ ꯃꯆꯟꯕꯨ ꯅꯤꯡꯁꯤꯡ ꯅꯤꯡꯁꯤꯡꯂꯒ ꯃꯄꯤꯁꯨ ꯂꯦꯞꯄ ꯂꯩꯇꯅ ꯁꯤꯟꯊꯔꯤ꯫ ꯃꯂꯥꯌꯥꯒꯤ ꯀꯥꯗ ꯃꯃꯥ ꯏꯕꯦꯝꯃ ꯀꯃꯥꯂꯤꯅꯤꯅ ꯂꯥꯎ ꯈꯣꯡꯅ ꯀꯞꯂꯤꯕꯗꯨ ꯇꯥꯕꯗ ꯃꯥꯂꯦꯝꯗ ꯐꯨꯛ ꯍꯧꯒꯠꯂꯒ ꯃꯥꯒꯤ ꯀꯥꯗꯒꯤ ꯊꯣꯔꯛꯑꯒ ꯃꯆꯟꯒꯤ ꯀꯥꯗ ꯆꯦꯟꯁꯤꯜꯂꯛꯏ꯫ ꯑꯗꯨꯕꯨ ꯀꯥꯗꯨꯗ ꯇꯧꯔꯝꯂꯤꯕꯗꯨ ꯎꯕꯗ ꯃꯥꯂꯦꯝꯗꯣ ꯃꯃꯥꯒꯤ ꯃꯅꯥꯛꯇ ꯄ꯭ꯔꯞ ꯄ꯭ꯔꯞ ꯆꯪꯁꯤꯜꯂꯛꯑꯒ, "ꯏꯃꯥ, ꯀꯩꯅꯣ ꯇꯧꯔꯤꯗꯨꯕꯣ? ꯉꯥꯎꯔꯕ꯭ꯔꯣ? ꯐꯤꯔꯣꯜꯁꯤꯡꯁꯦ ꯀꯩꯒꯤ ꯆꯈꯥꯏꯔꯤꯅꯣ? ꯂꯣꯏꯅ ꯃꯣꯠꯂꯅꯤꯌꯦ!" ꯀꯃꯂꯤꯅꯤꯅ, "ꯉꯥꯎꯔꯦ, ꯏꯃꯥ ꯉꯥꯎꯔꯦ꯫ ꯏꯆꯥ ꯅꯨꯄꯤ ꯂꯝꯍꯦꯟꯕꯤ ꯇꯧꯉꯝꯕꯤ ꯑꯃ ꯄꯣꯛꯂꯨꯗꯅ ꯅꯃꯥꯁꯤ ꯉꯥꯎꯔꯒ ꯆꯠꯀꯗꯧꯔꯕꯅꯤ꯫ ꯉꯁꯥꯏ ꯅꯪ ꯄꯥꯕꯨꯡꯒ ꯏꯕꯥꯅꯤ ꯂꯨꯍꯣꯡꯕ ꯆꯠꯂꯝꯗꯥꯏꯗ ꯏꯃꯥꯒꯤ ꯕꯦꯒꯁꯦ ꯐꯥꯛꯍꯧꯕꯅꯤ꯫ ꯕꯦꯒꯇ ꯌꯥꯎꯕ ꯄꯩꯁꯥ ꯑꯔꯩꯈꯩꯅꯦ ꯂꯧꯊꯣꯛꯑꯒꯅꯦ ꯅꯣꯛꯃꯤ ꯅꯣꯛꯃꯤ, ꯏꯃꯥ, ꯑꯩ ꯀꯦꯕꯤꯒꯦ ꯍꯥꯏꯔꯝꯂꯒꯅꯦ, ꯏꯃꯥꯅ ꯆꯠꯂꯝꯗꯥꯏꯗ ꯄꯥꯎꯗꯔꯕꯨ ꯊꯥꯕꯤꯕꯋꯣ, ꯁꯝꯕꯨ ꯄꯨꯟꯕꯤꯕꯋꯣ, ꯐꯤꯕꯨ ꯏꯟꯕꯤꯕꯋꯣ, ꯏꯃꯥ, ꯏꯃꯥ ꯌꯥꯝ ꯆꯥꯛꯏ꯫ ꯏꯃꯥꯒꯤ ꯇꯣꯝꯕ, ꯏꯃꯥ ꯌꯥꯝ ꯆꯥꯛꯏ꯫ ꯅꯨꯡꯁꯤꯈ꯭ꯔꯕ, ꯐꯖꯈ꯭ꯔꯕꯤ ꯑꯩꯒꯤ ꯏꯆꯥꯗꯣ ꯃꯤꯒꯤ ꯑꯣꯏꯈ꯭ꯔꯦꯗꯅ, ꯑꯗꯨꯁꯨ ꯃꯃꯥ ꯑꯩꯅ ꯄꯥꯝꯗꯕ ꯏꯃꯨꯡꯗꯨꯗ꯫" ꯃꯥꯂꯦꯝꯅ ꯋꯥꯗꯣ ꯃꯔꯛ ꯐꯠ ꯊꯠꯈ꯭ꯔꯦ꯫ "ꯌꯥꯔꯦꯁꯦ ꯏꯃꯥ, ꯇꯣꯛꯑꯁꯦ꯫ ꯀꯩꯁꯨ ꯈꯜꯂꯨꯔꯅꯨ꯫ ꯂꯧ, ꯏꯃꯥ ꯋꯥꯔꯝꯂꯅꯤ, ꯄꯣꯊꯥꯔꯣ꯫" ꯋꯥꯗꯣ ꯍꯥꯏꯔꯝꯂꯒ ꯃꯥꯂꯦꯝꯅ ꯃꯃꯥꯕꯨ ꯄꯝꯕꯣꯏ ꯊꯥꯡꯕꯣꯏ ꯇꯧꯔꯒ ꯃꯥꯒꯤ ꯀꯥꯗ ꯄꯨꯁꯟꯈ꯭ꯔꯦ꯫ ꯃꯧ ꯑꯅꯤꯗꯨ ꯇꯨꯃꯤꯟꯅ ꯂꯦꯞꯂꯒ ꯌꯦꯡꯍꯧꯏ꯫ ꯃꯧ ꯑꯍꯜ ꯁꯨꯅꯤꯅ ꯃꯧ ꯌꯥꯏꯃꯗ ꯑꯣꯟꯁꯤꯜꯂꯒ, "ꯔꯤꯅꯥ, ꯏꯕꯦꯝꯃꯒꯤ ꯐꯤꯁꯤꯡꯁꯦ ꯂꯧꯈꯠꯂꯒ ꯂꯣꯏꯅ ꯑꯝꯇ ꯊꯨꯞꯆꯤꯟꯁꯤꯁꯦ꯫" "ꯍꯣꯏ, ꯏꯆꯦ꯫" ꯃꯧ ꯑꯅꯤꯗꯣ ꯃꯂꯌꯥꯒꯤ ꯆꯥꯏꯔꯤꯕ ꯐꯤ ꯃꯌꯥꯝꯗꯣ ꯂꯧꯈꯠꯂꯒ ꯐꯃꯨꯡꯗ ꯄꯨꯂꯞ ꯊꯝꯃꯤ꯫ ꯑꯗꯨꯒ ꯐꯤꯁꯤꯡꯗꯣ ꯊꯨꯞꯃꯤꯟꯅꯔꯝꯃꯤ꯫ ꯃꯥꯂꯦꯝꯅ ꯃꯃꯥꯕꯨ ꯃꯥꯒꯤ ꯀꯥꯗ ꯄꯨꯁꯤꯜꯂꯒ ꯊꯦꯝꯅꯧ ꯇꯧꯗꯨꯅ ꯄꯣꯊꯥꯍꯟꯈ꯭ꯔꯦ꯫ ꯀꯃꯂꯤꯅꯤꯁꯨ ꯀꯞꯄ ꯌꯥꯕ ꯀꯞꯂꯒ ꯋꯥꯔ ꯃꯥꯜꯂꯦ꯫ ꯃꯆꯥꯅꯨꯄꯥ ꯃꯥꯂꯦꯝꯒꯤ ꯀꯥꯗ ꯑꯗꯨꯃꯛ ꯇꯨꯝꯊꯈ꯭ꯔꯦ꯫ ꯀꯤꯆꯟꯗꯅꯤ ꯃꯌꯥꯝꯗꯣ ꯆꯥꯛ ꯏꯁꯤꯡ ꯇꯣꯛꯑ ꯃꯇꯨꯡꯗ ꯆꯥꯏꯔꯤꯕ ꯃꯌꯥꯝꯗꯣ ꯁꯠ ꯁꯠ ꯂꯣꯏꯁꯤꯜꯂꯤ꯫ ꯃꯂꯌꯥꯁꯨ ꯂꯣꯏꯁꯤꯟꯕꯗꯣ ꯌꯥꯎꯔꯤ꯫ ꯅꯥꯎꯕꯤꯅ, "ꯏꯅꯝꯃ, ꯑꯩꯈꯣꯏ ꯂꯣꯏꯁꯤꯜꯂꯒꯦ, ꯏꯅꯝꯃꯗꯤ ꯄꯣꯊꯥꯕꯤꯔꯣ꯫" "ꯌꯥꯅꯤꯌꯦ, ꯑꯩꯁꯨ ꯌꯥꯎꯒꯦ, ꯄꯨꯟꯅ ꯑꯗꯨꯃꯛ ꯂꯣꯏꯁꯤꯟꯃꯤꯟꯅꯔꯁꯦ꯫" "ꯌꯥꯗꯦ, ꯌꯥꯗꯦ, ꯏꯅꯝꯃ, ꯉꯁꯤꯗꯪ ꯂꯥꯛꯑꯒ ꯀꯩꯗꯧꯕ ꯌꯥꯎꯗꯣꯏꯅꯣ? ꯑꯩꯈꯣꯏ ꯇꯧꯒꯦꯕ, ꯏꯅꯝꯃ ꯌꯥꯎꯔꯅꯨ꯫ ꯍꯌꯦꯡ ꯂꯨꯍꯣꯡꯂꯕ ꯃꯇꯨꯡꯗꯒꯤꯗꯤ ꯏꯅꯝꯃꯒꯤ ꯃꯊꯧ ꯂꯣꯏꯅ ꯑꯣꯏꯔꯗꯕꯅꯤ꯫ ꯉꯁꯤꯗ ꯂꯥꯛꯄꯗ ꯉꯥꯏꯔꯤꯕꯅꯤꯅ ꯏꯅꯝꯃ ꯌꯥꯎꯕꯤꯔꯅꯨ, ꯑꯩꯈꯣꯏ ꯂꯣꯏꯅ ꯂꯣꯏꯁꯤꯜꯂꯒꯦ꯫" ꯃꯂꯌꯥꯅ, "ꯄꯨꯟꯅ ꯁꯨꯝ ꯂꯣꯏꯁꯤꯟꯃꯤꯟꯅꯔꯁꯨ ꯌꯥꯕꯗꯨꯗ꯫" ꯅꯥꯎꯕꯤꯅ ꯌꯥꯗꯗꯅ ꯃꯂꯌꯥꯗꯣ ꯕꯦꯁꯤꯟꯗꯨꯗ ꯃꯈꯨꯠꯇꯣ ꯆꯥꯝꯊꯣꯛꯍꯜꯂꯤ, ꯑꯗꯨꯒ ꯇꯥꯋꯦꯜ ꯃꯆꯥ ꯑꯃ ꯄꯤꯔꯒ ꯃꯈꯨꯠꯇꯣ ꯇꯩꯊꯣꯛꯍꯜꯂꯤ꯫ ꯁꯅꯥꯍꯟꯕꯤꯗꯣ ꯃꯃꯧꯕꯨ ꯌꯦꯡꯂꯒ ꯌꯥꯝ ꯅꯨꯡꯁꯤꯅ, "ꯏꯕꯦꯝꯃ, ꯂꯥꯛꯑꯣ, ꯂꯥꯛꯑꯣ, ꯌꯥꯎꯔꯅꯨ ꯏꯃꯧꯁꯤꯗꯤ꯫ ꯅꯆꯟꯁꯤꯡꯅꯅꯦ ꯂꯣꯏꯁꯤꯟꯖꯔꯅꯤ꯫ ꯏꯃꯧꯗꯤꯅꯦ ꯄꯣꯊꯥꯖꯔꯣ꯫ ꯉꯁꯤꯗꯅꯤ ꯏꯃꯧꯅ ꯄꯣꯊꯥꯗꯧꯔꯤꯁꯦ꯫ ꯂꯨꯍꯣꯡꯈ꯭ꯔꯗꯤꯅꯦ ꯑꯃꯨꯛꯇꯣꯏꯕ ꯅꯪ ꯇꯥꯝꯆꯧꯒꯤ ꯄꯥꯈꯣꯟꯗꯅꯦ ꯏꯃꯧꯁꯦ ꯍꯧꯗꯅ ꯆꯦꯟꯅꯤꯡꯉꯛꯇꯧꯔꯤꯕꯅꯤ꯫ ꯅꯪ ꯇꯥꯝꯆꯧꯒꯤ ꯑꯣꯐꯤꯁ ꯆꯠꯄ ꯅꯪꯅꯕ ꯆꯥꯛ ꯊꯣꯡꯕ, ꯐꯤ ꯁꯨꯕ, ꯈꯣꯡꯎꯞ ꯁꯦꯡꯕ, ꯑꯃꯨꯛꯇꯣꯏꯕꯅꯦ ꯅꯪꯅꯕ ꯍꯣꯠꯅꯕꯗ ꯏꯃꯧꯁꯦ ꯌꯥꯝ ꯋꯥꯖꯗꯧꯔꯤꯅꯤ꯫ ꯑꯦꯟꯁꯥꯡꯁꯨꯅꯦ ꯃꯊꯦꯜ ꯑꯃꯅꯤꯅꯒ ꯌꯥꯕ ꯅꯠꯇꯦ, ꯃꯈꯜ ꯃꯈꯜꯅꯦ ꯊꯣꯡꯗꯧꯔꯤꯕ꯫ ꯏꯃꯥꯁꯦ ꯋꯥꯕꯅ ꯂꯣꯏꯔꯕꯅꯤ ꯃꯥꯒꯤ ꯁꯦꯕꯥ ꯍꯣꯠꯅꯕꯅ꯫ ꯍꯧꯖꯤꯛꯇꯤꯅꯦ ꯏꯃꯥ ꯌꯥꯝ ꯅꯨꯡꯉꯥꯏꯔꯦ꯫ ꯏꯃꯧ ꯂꯥꯛꯑꯕꯅꯤꯅ ꯏꯃꯧꯒꯤ ꯁꯦꯕꯥꯗ ꯏꯃꯥꯁꯤ ꯄꯣꯊꯥꯔꯒꯦ꯫ ꯂꯥꯛꯑꯣ, ꯂꯥꯛꯑꯣ, ꯏꯃꯥꯒ ꯐꯝꯃꯨꯔꯁꯤ꯫ ꯅꯆꯟꯁꯤꯡꯁꯨꯅꯦ ꯂꯣꯏꯔꯒ ꯃꯥꯏ ꯊꯣꯛꯆꯔꯛꯑꯅꯤ꯫" ꯃꯂꯌꯥꯗꯣ ꯃꯅꯦꯝ ꯏꯕꯦꯝꯃ ꯁꯅꯥꯍꯟꯕꯤꯗꯨ ꯌꯦꯡꯂꯒ ꯇꯞꯅ ꯅꯣꯛꯂꯛꯏ꯫ ꯑꯗꯨꯒ ꯃꯅꯤ ꯃꯃꯧ ꯇꯨꯡꯗ ꯃꯥꯡꯗ ꯊꯣꯛꯃꯤꯟꯅꯔꯛꯇꯨꯅ ꯃꯌꯥꯏ ꯀꯥꯒꯤ ꯁꯣꯐꯥꯗꯨꯗ ꯐꯝꯃꯤꯟꯅꯔꯤ꯫ ꯁꯅꯥꯍꯟꯕꯤꯅ ꯃꯃꯧꯕꯨ ꯌꯦꯡꯗꯨꯅ ꯑꯃꯨꯛꯁꯨ ꯍꯥꯏꯔꯛꯏ, "ꯁꯦ, ꯁꯦ, ꯇꯨꯝꯕꯁꯨ ꯉꯜꯂꯤ, ꯏꯃꯥꯒ ꯉꯥꯏꯍꯥꯛ ꯐꯝꯈꯤꯁꯤ, ꯅꯆꯟꯁꯤ ꯉꯥꯏꯕ ꯑꯣꯏꯅ꯫" "ꯍꯣꯏ, ꯏꯃꯥ꯫" ꯁꯅꯥꯍꯟꯕꯤꯗꯤ ꯃꯃꯧ ꯂꯥꯛꯄꯁꯤꯗ ꯍꯔꯥꯎꯕꯅ ꯂꯣꯏꯔꯦ꯫ ꯃꯃꯧꯕꯨ ꯅꯨꯡꯁꯤꯖꯕꯅꯁꯨ ꯑꯃꯨꯛꯇꯣꯏꯕ ꯂꯣꯏꯔꯦ꯫ ꯃꯅꯥꯛꯇ ꯐꯝꯂꯤꯕ ꯃꯃꯧꯒꯤ ꯃꯀꯣꯛꯇꯨꯗ ꯃꯈꯨꯠꯅ ꯇꯞꯅ ꯇꯞꯅ ꯅꯥꯜꯂꯤ꯫ ꯄ꯭ꯔꯦꯃꯤꯒ ꯔꯤꯇꯥꯒ ꯅꯥꯎꯕꯤꯒꯁꯨ ꯊꯕꯛ ꯏꯪꯈꯥꯡ ꯇꯧꯔꯤꯕꯗꯨ ꯂꯣꯏꯁꯤꯟꯗꯨꯅ ꯊꯣꯛꯂꯛꯑꯒ ꯁꯣꯐꯥꯗꯨꯗ ꯄꯨꯟꯅ ꯐꯝꯂꯒ ꯅꯣꯛ ꯅꯣꯛꯇꯅ ꯋꯥꯔꯤ ꯁꯥꯟꯅꯔꯤ꯫ ꯄ꯭ꯔꯦꯃꯤꯅ ꯃꯂꯌꯥꯗ ꯑꯣꯟꯁꯤꯜꯂꯛꯏ꯫ "ꯏꯅꯝꯃ, ꯏꯅꯝꯃꯁꯤ ꯆꯍꯤ ꯀꯌꯥ ꯁꯨꯔꯒꯦ?" "25 ꯁꯨꯔꯦ꯫" ꯅꯥꯎꯕꯤꯅ ꯑꯃꯨꯛ, "ꯑꯗꯨꯗꯤ ꯑꯩꯈꯣꯏ ꯇꯥꯝꯆꯧꯅ ꯏꯅꯝꯃꯗꯒꯤ ꯌꯥꯝ ꯍꯜꯂꯤ꯫ ꯇꯥꯝꯆꯧꯗꯤ ꯆꯍꯤ 31 ꯁꯨꯔꯝꯂꯅꯤ꯫" ꯅꯥꯎꯕꯤꯒꯤ ꯋꯥꯗꯨꯗ ꯁꯅꯥꯍꯟꯕꯤꯗꯣ ꯇꯍꯥ ꯇꯍꯥ ꯑꯃꯨꯛ ꯍꯥꯏꯔꯛꯏ꯫ "ꯍꯩ, ꯌꯥꯝ ꯍꯟꯕ ꯅꯠꯇꯦꯗ, ꯆꯍꯤ 5-6 ꯃꯨꯛꯇꯅꯤ꯫" "ꯍꯟꯗꯦ, ꯍꯟꯗꯦ, ꯅꯆꯥꯅꯨꯄꯥ ꯌꯥꯝ ꯑꯉꯥꯡꯅꯤꯀꯣ, ꯈꯔ ꯂꯤꯖꯕꯒꯤ ꯋꯥꯅꯤ, ꯃꯆꯥ ꯀꯟꯈꯠꯄꯤꯒ ꯇꯧꯋꯦ ꯑꯩꯈꯣꯏ ꯃꯥꯆꯧꯕꯤꯁꯦ꯫" "ꯍꯩ, ꯀꯟꯈꯠꯄ ꯅꯠꯇꯦꯅꯦ꯫" "ꯍꯣꯏ, ꯍꯣꯏ, ꯅꯆꯥꯅꯨꯄꯥ ꯑꯔꯤꯕꯁꯦ ꯌꯥꯝ ꯅꯧꯔꯤ, ꯏꯟꯈꯠꯂꯛꯄꯗ ꯉꯥꯏꯔꯤꯕꯅꯤ꯫" ꯅꯥꯎꯕꯤꯒꯤ ꯋꯥꯗꯨꯗ ꯃꯌꯥꯝꯅ ꯄꯨꯟꯅ ꯅꯣꯛꯃꯤꯟꯅꯩ꯫ ꯇꯥꯟꯖꯥꯗꯨꯗ ꯔꯤꯀꯤꯒ ꯏꯕꯣꯆꯧꯕꯒꯗꯣ ꯃꯊꯛꯇꯒꯤ ꯅꯣꯛ ꯅꯣꯛꯇꯅ ꯀꯨꯝꯊꯔꯛꯏ꯫ ꯑꯗꯨꯒ ꯃꯈꯣꯏ ꯑꯅꯤꯁꯨ ꯃꯌꯥꯝ ꯂꯩꯔꯤꯕ ꯀꯥꯗꯨꯗ ꯆꯪꯁꯤꯜꯂꯛꯑꯒ ꯁꯣꯐꯥꯗꯨꯗ ꯐꯝꯊꯔꯛꯏ꯫ ꯁꯅꯥꯍꯟꯕꯤꯗꯣ ꯔꯦꯀꯤꯗ ꯑꯣꯟꯁꯤꯜꯂꯒ, "ꯏꯕꯨꯡꯉꯣ ꯔꯦꯀꯤ, ꯏꯆꯥꯁꯨ ꯍꯟꯅꯕ ꯇꯧꯔꯣ, ꯊꯦꯡꯈꯤꯅꯕꯅꯤ꯫" "ꯍꯣꯏ ꯃꯥ, ꯍꯜꯂꯗꯧꯅꯤ꯫" "ꯈꯪꯗꯔꯦ ꯏꯕꯨꯡꯉꯣ, ꯏꯆꯥꯅꯅꯦ ꯄꯪꯋꯥꯗ ꯋꯥꯕꯤꯔꯦ ꯇꯧꯔꯤꯁꯦ꯫" "ꯀꯩꯗꯧꯕꯩ ꯋꯥꯗꯣꯏꯅꯣ ꯏꯃꯥ? ꯑꯩꯈꯣꯏ ꯃꯔꯨꯞꯀꯤꯕꯣ ꯁꯤꯁꯨ ꯏꯊꯧꯅꯤꯗ꯫" "ꯍꯣꯏ, ꯍꯣꯏ, ꯅꯣꯏ ꯃꯌꯥꯝꯅ ꯍꯣꯠꯅꯕꯤꯗꯨꯅ ꯏꯆꯥ ꯏꯃꯧ ꯄꯨꯔꯛꯄꯁꯦ ꯏꯃꯥꯗꯤ ꯑꯣꯟꯊꯣꯛꯅ ꯅꯨꯡꯉꯥꯏꯖꯈ꯭ꯔꯦ꯫ ꯍꯧꯖꯤꯛꯇꯤ ꯅꯃꯧ ꯂꯥꯛꯑꯕꯅꯤꯅ ꯏꯃꯥꯁꯨ ꯋꯥꯔꯣꯏ, ꯈꯨꯠꯇ ꯍꯥꯝꯂꯒ ꯆꯥꯔꯗꯧꯅꯤ꯫ ꯅꯆꯥꯅꯨꯄꯥ ꯏꯟꯖꯤꯅꯤꯌꯥꯔ ꯁꯥꯍꯦꯕꯀꯤ ꯁꯦꯕꯥꯒ ꯍꯣꯠꯅꯕ ꯌꯥꯔꯔꯣꯏꯀꯣ꯫ ꯏꯃꯥꯗꯤ ꯄꯣꯊꯥꯔꯒ ꯂꯩꯔꯣ꯫ ꯍꯧꯖꯤꯛꯇꯤ ꯅꯃꯧꯅ ꯏꯃꯥꯒꯤ ꯃꯍꯨꯠ ꯁꯤꯜꯂꯗꯧꯅꯤ꯫" ꯏꯕꯣꯆꯧꯕꯗꯣ ꯔꯦꯀꯤꯗ ꯄꯤꯁꯨꯝ ꯁꯨꯛꯂꯝ ꯇꯧꯅ ꯍꯥꯏꯐꯦꯠ ꯌꯦꯡꯂꯛꯏ꯫ "ꯏꯁ, ꯍꯩꯈ꯭ꯔꯕ ꯉꯥꯡꯕꯗꯤ ꯏꯇꯨ ꯋꯥꯍꯟꯕꯒ ꯌꯥꯄꯣꯟꯇꯦꯅꯦ꯫ ꯊꯕꯛ ꯁꯨꯅꯕ ꯃꯤ ꯑꯃ ꯊꯝꯗꯣꯏꯅꯤ꯫ ꯅꯍꯥꯟꯈꯩꯗꯤ ꯏꯃꯥꯅ ꯌꯥꯗꯕꯒꯤ ꯊꯝꯗꯕꯅꯤ꯫ ꯍꯧꯖꯤꯛꯇꯤ ꯌꯨꯝꯒꯤ ꯊꯕꯛ ꯏꯪꯈꯥꯡ ꯃꯌꯥꯝꯁꯦ ꯇꯧꯅꯕ ꯅꯥꯇꯩ ꯆꯥꯕ ꯃꯤ ꯑꯃ ꯊꯩꯔꯒ ꯊꯝꯗꯕ ꯌꯥꯔꯣꯏ꯫ ꯏꯃꯥꯒ ꯃꯂꯌꯥꯒꯗꯤ ꯊꯕꯛꯀ ꯍꯣꯠꯅꯍꯜꯂꯔꯣꯏ꯫ ꯅꯥꯍꯥꯟꯅ ꯂꯥꯜꯂ ꯊꯝꯗꯣꯏꯅꯤꯅꯦ꯫" ꯔꯦꯀꯤꯅ ꯃꯃꯤꯠꯇꯣ ꯑꯔꯩꯈꯩ ꯂꯥꯎꯊꯣꯛꯑꯒ ꯏꯕꯣꯆꯧꯕꯗ ꯌꯦꯡꯂꯒ ꯂꯩꯔꯦ꯫ ꯑꯗꯨꯕꯨ ꯇꯨꯃꯤꯟ ꯂꯩꯕ ꯍꯩꯇꯕꯤ ꯆꯦꯛꯂꯥꯗꯨꯗꯤ ꯍꯦꯛꯇ ꯍꯥꯏꯔꯛꯏ꯫ ꯊꯨꯈ꯭ꯔꯕ ꯃꯥꯒꯤ ꯃꯆꯤꯟꯗꯣ ꯐꯥꯖꯟ ꯄꯨꯁꯟꯕꯒ ꯉꯝꯕ ꯅꯠꯇꯦ꯫ "ꯏꯁ, ꯃꯃꯥꯏ ꯈꯨꯀꯟꯁꯦ ꯌꯦꯡꯉꯨꯅꯦ꯫ ꯀꯨꯏꯅ ꯃꯇꯨ ꯊꯤꯕ ꯈꯪꯗꯅ ꯂꯩꯔꯝꯕꯗꯒꯤ ꯏꯅꯝꯃ ꯃꯁꯛ ꯐꯖꯈ꯭ꯔꯕ ꯑꯃ ꯐꯪꯗꯣꯛꯇꯅ ꯐꯪꯕꯁꯤꯗꯅꯦ, ꯏꯀꯥꯏ ꯏꯀꯤ ꯋꯥꯡꯃ ꯂꯥꯟꯈ꯭ꯔꯦ ꯍꯥꯏꯕ ꯑꯩꯒꯤ ꯏꯃꯨꯡ ꯑꯉꯥꯡ ꯑꯔꯤꯕꯁꯦ꯫" ꯏꯕꯣꯆꯧꯕꯁꯨ ꯁꯠ ꯑꯗꯨꯃꯛ ꯈꯨꯝꯂꯛꯏ꯫ "ꯑꯩ, ꯆꯤꯡꯒꯟꯕꯤ, ꯅꯪꯅ ꯀꯔꯤ ꯈꯪꯗꯅ? ꯅꯣꯏ ꯅꯅꯝꯃꯁꯦ ꯇꯥꯝꯆꯧꯅ ꯐꯪꯗꯣꯛꯇꯅ ꯐꯪꯕꯒ ꯅꯠꯇꯦꯀꯣ꯫ ꯀꯨꯏꯔꯕꯅꯤ ꯅꯅꯝꯃꯒ ꯇꯥꯝꯆꯧꯒ ꯅꯨꯡꯁꯤꯅꯔꯛꯏꯁꯦ꯫ ꯉꯔꯥꯡꯒꯤ ꯋꯥꯒ ꯅꯠꯇ꯭ꯔꯦ꯫ ꯋꯥꯔ ꯃꯃꯥꯡꯗꯒꯤꯅꯦ ꯅꯅꯝꯃꯒ ꯑꯩꯒ ꯀꯣꯏꯅꯔꯛꯑꯕꯅꯤ꯫ ꯅꯪꯅ ꯈꯪꯁꯨ ꯈꯪꯗꯅ ꯄꯦꯄꯥ ꯄꯦꯄꯥ ꯌꯥꯝ ꯉꯥꯡꯅꯨꯀꯣ꯫" ꯏꯕꯣꯆꯧꯕꯒꯤ ꯃꯇꯧꯗꯨꯗ ꯃꯂꯌꯥꯗꯤ ꯏꯀꯥꯏꯕꯅ ꯁꯤꯔꯦ꯫ ꯃꯃꯥꯏꯗ ꯁꯨꯝ ꯂꯣꯟꯊꯈꯤꯗꯨꯅ ꯃꯥꯡꯗ ꯂꯩꯔꯤꯕ ꯇꯦꯕꯜꯗꯨꯒ ꯊꯦꯡꯅꯗꯧꯔꯤ꯫ ꯃꯕꯨꯡꯒꯤ ꯋꯥꯗꯨꯗ ꯅꯥꯎꯕꯤꯗꯣ ꯋꯥꯟꯊꯈꯩ ꯅꯣꯛꯂꯛꯏ꯫ "ꯑꯁ, ꯑꯩꯗꯤ ꯁꯤꯔꯦꯗ꯫ ꯑꯩ ꯄꯨꯛꯀꯁꯦ ꯂꯣꯏꯅ ꯅꯥꯔꯦ꯫ ꯇꯥꯝꯆꯧ, ꯌꯥꯔꯦ, ꯅꯪ ꯊꯣꯛꯈ꯭ꯔꯣ ꯆꯠꯂꯣ꯫ ꯌꯥꯝ ꯄꯛꯇ꯭ꯔꯦ ꯅꯪ꯫ ꯂꯤꯔꯤꯗꯤ ꯑꯃꯨꯛꯇꯣꯏꯕ ꯂꯣꯏꯔꯦ꯫ ꯂꯤꯔꯤ ꯃꯇꯤꯛ ꯃꯃꯥꯏꯗꯨꯁꯨ ꯈꯨꯇꯨꯝꯃꯨꯛ ꯊꯥꯔꯦ ꯍꯥꯏꯕ꯫ ꯇꯥꯝꯆꯧꯒꯤ ꯃꯍꯨꯠꯇꯅꯦ ꯑꯩꯅ ꯑꯣꯏꯅ ꯏꯀꯥꯏꯕꯤꯔꯦ꯫" "ꯀꯔꯤꯕ ꯆꯦꯛꯂꯥ? ꯑꯩꯕꯨ ꯀꯌꯥꯝ ꯂꯤꯔꯒꯦ? ꯅꯪꯁꯨ ꯃꯗꯨꯗꯤ ꯍꯥꯏꯃꯟꯗ꯭ꯔꯣ? ꯅꯣꯏ ꯅꯅꯝꯃꯒꯤ ꯃꯃꯥꯡꯁꯤꯗ ꯑꯩꯕꯨ ꯆꯉꯥ ꯊꯥꯠꯂꯦ ꯋꯥꯅꯦ꯫ ꯑꯩꯗꯤ ꯅꯣꯏ ꯅꯅꯝꯃꯗ ꯆꯍꯤ 27 28 ꯁꯨꯔꯦ ꯍꯥꯏꯔꯤꯅꯤꯅꯦ꯫" "ꯑꯩꯒꯤ ꯏꯕꯨꯡꯁꯨ ꯂꯦꯝꯖꯕꯗ ꯃꯈꯥ ꯂꯩꯀꯥꯏꯁꯤꯗ ꯆꯤꯐ ꯏꯟꯖꯤꯅꯤꯌꯥꯔ ꯏꯕꯣꯆꯧꯕ ꯍꯥꯏꯗꯅ ꯃꯃꯤꯡ ꯆꯠꯂꯤꯕꯅꯤ꯫ ꯑꯗꯣ ꯇꯥꯝꯆꯧ, ꯅꯪ ꯉꯁꯤꯗꯤ ꯌꯥꯝ ꯂꯦꯝꯗ꯭ꯔꯦ꯫ ꯀꯃꯥꯏꯅ ꯇꯧꯔꯤꯅꯣ ꯈꯪꯗꯦ꯫" "ꯏꯅꯝꯃ ꯂꯥꯛꯄꯗꯒꯤꯗꯤ ꯑꯩꯒꯤ ꯏꯕꯨꯡꯁꯦ ꯌꯥꯝ ꯂꯦꯝꯗꯕꯗ ꯂꯣꯏꯔꯦꯕ꯫ ꯅꯨꯄꯤ ꯊꯤꯔꯗꯤ ꯂꯦꯝꯅꯗꯕ꯭ꯔꯣ? ꯇꯥꯝꯆꯧ, ꯁꯤꯗꯤ ꯌꯥꯗ꯭ꯔꯦꯍꯦ꯫ ꯌꯥꯝ ꯊꯤꯅ ꯆꯒꯠꯅꯔꯦ꯫" "ꯍꯩ, ꯅꯪꯅ ꯈꯪꯄꯣꯟꯇꯦꯅꯦ꯫ ꯂꯦꯝꯊꯣꯛꯑꯒ ꯂꯩꯔꯗꯤ ꯅꯪ ꯅꯅꯝꯃ ꯐꯖꯕꯤꯁꯦ ꯀꯃꯥꯏꯅ ꯐꯪꯗꯣꯏꯕ, ꯍꯥ? ꯆꯥꯛ ꯊꯣꯡꯕꯤꯅꯕ ꯂꯩꯇꯗꯅ ꯏꯃꯥ ꯏꯆꯥ ꯆꯔꯥ ꯍꯦꯜꯂꯦ ꯍꯥꯏꯖꯤꯜꯂꯒꯅꯦ ꯌꯥꯝ ꯋꯥꯅ ꯄꯨꯔꯛꯂꯤꯕꯅꯤ꯫ ꯑꯉꯥꯡ ꯅꯪꯅꯅꯦ ꯈꯪꯄꯣꯠꯇꯦꯀꯣ꯫" ꯅꯥꯎꯕꯤꯁꯨ ꯑꯃꯨꯛ ꯊꯤꯛ ꯊꯤꯛ ꯅꯣꯛꯏ꯫ ꯃꯆꯤꯟ ꯃꯅꯥꯎꯒꯤ ꯋꯥꯗꯣ ꯇꯥꯕ ꯉꯝꯗ꯭ꯔ ꯃꯥꯜꯂꯦ꯫ ꯔꯤꯀꯤꯅ, "ꯑꯇꯥꯕꯗꯣ ꯋꯥꯔꯦꯗ꯫ ꯃꯕꯨꯡꯅ ꯃꯔꯣꯜ ꯑꯃ, ꯃꯆꯟꯁꯤꯅ ꯃꯔꯣꯜ ꯑꯃ꯫ ꯄꯦꯜꯂꯕꯅꯤꯗ ꯑꯩꯗꯤ꯫ ꯑꯩꯗꯤ ꯍꯟꯖꯈ꯭ꯔꯒꯦꯀꯣ꯫ ꯑꯣ, ꯏꯟꯖꯤꯅꯤꯌꯔ ꯁꯥꯍꯦꯕ, ꯅꯅꯥꯏ ꯑꯩ ꯍꯟꯖꯈ꯭ꯔꯒꯦ꯫ ꯄꯨꯡꯁꯤ 10 ꯇꯥꯈꯤꯗꯧꯔꯦ꯫" "ꯀꯅꯥꯅ ꯈꯪꯒꯦ? ꯆꯠꯂꯣ ꯀꯩꯅꯣ꯫" "ꯃꯤꯅꯥꯏꯁꯤꯗꯤ꯫ ꯂꯥꯛꯑꯣ, ꯊꯣꯛꯑꯁꯤ꯫" ꯔꯤꯀꯤꯗꯨ ꯁꯅꯥꯍꯟꯕꯤꯗ ꯑꯃꯨꯛ ꯑꯣꯟꯁꯤꯜꯂꯛꯏ꯫ "ꯏꯃꯥ ꯏꯕꯦꯝꯃ, ꯑꯩ ꯑꯃꯨꯛ ꯍꯟꯖꯈ꯭ꯔꯒꯦ꯫" "ꯆꯠꯂꯣ, ꯆꯠꯂꯣ꯫ ꯏꯃꯧꯒ ꯏꯁꯨꯒ ꯄꯨꯔꯒ ꯍꯌꯦꯡ ꯉꯟꯇꯥꯅ ꯂꯥꯛꯎꯀꯣ꯫" "ꯍꯣꯏ, ꯏꯃꯥ ꯏꯕꯦꯝꯃ, ꯂꯥꯛꯆꯒꯦ꯫ ꯑꯗꯣ ꯃꯂꯌꯥ, ꯗꯗꯥ ꯑꯃꯨꯛ ꯆꯠꯂꯒꯦꯀꯣ꯫" ꯃꯂꯌꯥ ꯃꯃꯥꯏꯗꯨ ꯇꯞꯅ ꯅꯣꯟꯈꯠꯂꯛꯏ, ꯑꯗꯨꯒ ꯍꯥꯏꯔꯛꯏ, "ꯍꯣꯏ ꯗꯥ ꯔꯤꯀꯤ, ꯍꯟꯕꯤꯔꯣ, ꯑꯩ ꯂꯩꯖꯍꯧꯔꯒꯦ꯫" "ꯂꯩꯍꯧꯔꯣ, ꯂꯩꯍꯧꯔꯣ, ꯄꯣꯊꯥꯍꯧꯔꯣ, ꯒꯨꯗ ꯅꯥꯏꯠ꯫" ꯔꯤꯀꯤ ꯏꯕꯣꯆꯧꯕꯅ ꯊꯤꯟꯗꯣꯔꯛꯏ꯫ ꯁꯨꯃꯥꯡ ꯃꯇꯣꯟꯗ ꯈꯥꯝꯂꯤꯕ ꯒꯥꯔꯤꯗꯨꯒꯤ ꯃꯅꯥꯛꯇ ꯉꯥꯏꯍꯥꯛ ꯂꯦꯞꯃꯤꯟꯅꯩ꯫ "ꯚꯥꯏ, ꯑꯩꯈꯣꯏ ꯏꯆꯟ ꯇꯣꯝꯕꯤꯁꯦ ꯄꯥꯝꯗꯤ ꯄꯥꯝꯃꯨꯏꯍꯦ꯫" "ꯑꯦ, ꯀꯩꯒꯤ?" "ꯍꯩ, ꯏꯀꯥꯏꯗꯕ, ꯊꯣꯠꯆꯟ ꯅꯧꯖꯈ꯭ꯔꯕꯤ ꯏꯆꯟꯅꯤꯅꯦ꯫ ꯑꯗꯨꯕꯨ ꯉꯁꯤ ꯑꯍꯤꯡꯗꯤ ꯍꯧꯗꯣꯡ ꯏꯀꯥꯏꯗꯕꯅ ꯏꯆꯟꯁꯦ ꯂꯩꯈꯣꯛꯇꯒꯤ ꯊꯥꯗꯠꯄꯤꯗꯧꯔꯦ ꯈꯜꯂꯨꯕꯗꯅꯦ, ꯄꯥꯝꯃꯨꯖꯔꯤꯅꯤꯅꯦ ꯏꯆꯟꯅꯤꯅ꯫" "ꯌꯥꯔꯦ, ꯄꯥꯝꯃꯨꯕꯤꯌꯨ ꯍꯥꯏꯗꯤ ꯏꯄꯣꯠꯅꯤ꯫ ꯑꯩꯁꯨ ꯄꯥꯝꯃꯨꯔꯤꯅꯤ ꯀꯩꯅꯣ, ꯊꯥꯗꯠꯄꯤꯗꯧꯔꯦꯅ꯫ ꯑꯗꯣ ꯎꯄꯥꯏ ꯂꯩꯇꯦ, ꯃꯁꯥꯒꯤ ꯃꯔꯥꯜꯅꯤ꯫ ꯑꯗꯨꯃꯛ ꯊꯥꯗꯠꯄ ꯇꯥꯕꯅꯤ꯫" "ꯑꯦ, ꯏꯆꯟꯅ ꯀꯔꯤ ꯂꯥꯟꯈ꯭ꯔꯒꯦ ꯍꯥꯏꯔꯤꯁꯦ?" "ꯂꯥꯜꯂꯤ, ꯌꯥꯝ ꯂꯥꯜꯂꯤ꯫ ꯃꯥ ꯀꯅꯥꯅ ꯐꯖꯧ ꯍꯥꯏꯒꯦ? ꯀꯅꯥꯅ ꯃꯉꯣꯟꯗ ꯅꯨꯡꯁꯤꯍꯜꯂꯣ ꯍꯥꯏꯒꯦꯕ? ꯃꯁꯛꯁꯤꯅ ꯑꯔꯩꯈꯩ ꯐꯖꯍꯜꯂꯦ, ꯇꯞ ꯇꯥꯕ ꯃꯈꯩꯁꯨ ꯅꯨꯡꯁꯤꯍꯜꯂꯦ꯫ ꯑꯗꯨꯅꯗꯤ ꯂꯩꯈꯣꯛꯇꯒꯤ ꯀꯦꯟꯖꯕ ꯇꯥꯕ꯫ ꯁꯤꯕꯨ ꯑꯩꯅꯔꯣ? ꯉꯁꯤ ꯑꯍꯤꯡ ꯏꯈꯨꯠꯃꯛꯅ ꯃꯥꯕꯨ ꯂꯩꯈꯣꯛꯇꯒꯤ, ꯌꯥꯝ ꯊꯤꯅꯅꯦ, ꯂꯩꯈꯣꯛꯇꯒꯤ ꯊꯥꯗꯠꯄꯤꯅꯤ ꯍꯥꯏꯔꯤ꯫" "ꯍꯨꯔꯥꯟꯕ, ꯃꯤꯅꯥꯏ, ꯏꯆꯟꯁꯨ ꯍꯨꯔꯥꯟꯕꯤꯔꯦ, ꯍꯨꯔꯥꯟꯕꯤꯔꯝꯅꯤꯅ ꯍꯧꯖꯤꯛꯇꯤ ꯅꯄꯣꯠ ꯑꯃꯨꯛ ꯑꯣꯏꯔꯦꯅꯦ꯫ ꯅꯄꯣꯠꯅꯤꯅ ꯊꯥꯗꯠꯂꯣ, ꯊꯥꯗꯠꯂꯣ꯫ ꯊꯥꯗꯠꯅꯤꯡꯕ ꯃꯑꯣꯡꯗ ꯊꯥꯗꯠꯂꯣꯀꯣ꯫ ꯑꯩ ꯆꯠꯈ꯭ꯔꯒꯦ꯫ Good night. ꯆꯠꯂꯣ, ꯆꯠꯂꯣ꯫ ꯑꯩ ꯂꯩꯍꯧꯔꯦꯀꯣ꯫ Good night." ꯔꯤꯀꯤꯗꯣ ꯃꯥꯒꯤ ꯒꯥꯔꯤꯗ ꯀꯥꯈꯠꯈ꯭ꯔꯒ ꯁ꯭ꯇꯥꯔꯠ ꯇꯧꯗꯨꯅ ꯃꯃꯥꯏ ꯂꯩꯊꯣꯛ ꯑꯃꯨꯛꯁꯨ ꯍꯥꯏꯔꯛꯏ, "ꯍꯩ, ꯍꯨꯔꯥꯟꯕ, ꯒꯨꯗ ꯅꯥꯏꯠ, ꯒꯨꯗ ꯅꯥꯏꯠ꯫ ꯑꯩ ꯆꯠꯂꯦꯀꯣ꯫" ꯑꯁꯨꯝꯅ ꯔꯤꯀꯤꯗꯣ ꯒꯥꯔꯤ ꯊꯧꯗꯣꯛꯑꯒ ꯆꯠꯈ꯭ꯔꯦ꯫ ꯏꯕꯣꯆꯧꯕꯁꯨ ꯅꯣꯡꯃꯩ ꯅꯣꯡꯃꯩ ꯌꯦꯡꯂꯒ ꯂꯩꯍꯧꯏ꯫ ꯁꯣꯝꯗ ꯁꯅꯥꯍꯟꯕꯤꯗꯣ ꯃꯂꯌꯥꯗ ꯌꯦꯡꯂꯒ ꯌꯥꯝ ꯅꯨꯡꯁꯤꯅ ꯍꯥꯏꯔꯛꯂꯝꯃꯤ, "ꯏꯕꯦꯝꯃ, ꯏꯃꯧꯁꯨ ꯋꯥꯔꯝꯂꯅꯤ, ꯄꯣꯊꯥꯔꯨꯔꯣ꯫ ꯅꯪ ꯇꯥꯝꯆꯧꯒꯤ ꯀꯥꯗꯅꯦ ꯏꯃꯥ ꯊꯤꯟꯕꯤꯔꯒꯦ꯫" "ꯍꯣꯏ ꯏꯃꯥ꯫" ꯂꯥꯛꯑꯣ, ꯂꯥꯛꯑꯣ꯫" ꯑꯁꯨꯝꯅ ꯁꯅꯥꯍꯟꯕꯤꯅ ꯃꯃꯧꯕꯨ ꯏꯕꯣꯆꯧꯕꯒꯤ ꯀꯥꯗ ꯄꯨꯈꯠꯄꯤꯔꯛꯏ꯫ ꯂꯩꯁꯥꯕꯤ ꯑꯍꯨꯝꯗꯨꯁꯨ ꯄꯨꯟꯅ ꯀꯥꯗ ꯆꯪꯃꯤꯟꯅꯔꯛꯏ꯫ "ꯏꯕꯦꯝꯃ, ꯅꯪ ꯇꯥꯝꯆꯧꯒꯤ ꯐꯃꯨꯡꯅꯤ꯫ ꯐꯃꯨꯡꯁꯤꯗ ꯍꯦꯛꯇ ꯐꯝꯃꯨ꯫" ꯃꯂꯌꯥꯗꯣ ꯏꯕꯣꯆꯧꯕꯒꯤ ꯐꯃꯨꯡ ꯃꯆꯤꯗꯨꯗ ꯇꯞꯅ ꯐꯝꯊꯔꯝꯃꯤ꯫ ꯏꯕꯣꯆꯧꯕꯗꯨ ꯀꯥꯗꯨꯗ ꯁꯠ ꯆꯪꯉꯛꯏ, ꯑꯗꯨꯒ ꯃꯆꯥꯅꯨꯄꯤ ꯅꯥꯎꯕꯤꯗ ꯑꯣꯟꯁꯤꯜꯂꯒ, "ꯅꯥꯎꯕꯤ, ꯄ꯭ꯔꯦꯃꯤꯒ ꯔꯤꯇꯥꯒꯁꯤ ꯀꯃꯥꯏ ꯇꯧꯅꯤ? ꯊꯤꯟꯕꯤꯔꯨꯕꯅ ꯐꯔꯗ꯭ꯔꯥ? ꯃꯕꯥꯅꯤꯗ ꯆꯠꯍꯟꯈꯤꯕꯁꯨ ꯅꯨꯡꯉꯥꯏꯇꯦ, ꯅꯨꯃꯤꯗꯥꯡꯅꯤꯅ ꯑꯃꯨꯛ꯫" ꯅꯥꯎꯕꯤꯅ ꯈꯨꯝꯗ꯭ꯔꯤꯉꯩꯗ ꯁꯅꯥꯍꯟꯕꯤꯅ, "ꯑꯆꯧꯕ, ꯉꯁꯤꯁꯤ ꯅꯆꯟꯁꯤꯡꯁꯨ ꯏꯃꯥꯒ ꯄꯨꯟꯅ ꯇꯨꯝꯂꯗꯣꯏꯅꯤꯅꯦ꯫ ꯃꯃꯥꯍꯣꯏꯗꯅꯦ ꯉꯁꯤꯗꯤ ꯂꯩꯃꯤꯟꯅꯔꯒꯦ ꯍꯥꯏꯈ꯭ꯔꯕꯅꯤ꯫ ꯍꯌꯦꯡꯁꯨꯅꯦ ꯊꯕꯛ ꯌꯥꯝ ꯆꯤꯟꯗꯧꯔꯤꯅꯤ꯫ ꯏꯃꯧ ꯌꯦꯡꯕ ꯂꯥꯛꯅꯕ ꯃꯌꯥꯝꯗꯨꯒꯤꯅꯦ ꯆꯥ ꯂꯣꯟꯊꯣꯛ ꯂꯣꯟꯁꯤꯟ꯫ ꯏꯆꯥꯁꯤꯡ ꯂꯩꯔꯗꯤ ꯑꯃꯁꯨ ꯑꯃꯁꯨ ꯏꯅꯪꯇ ꯅꯪꯉꯤꯗꯅ꯫" "ꯍꯣꯏ, ꯍꯣꯏ, ꯏꯃꯥ, ꯌꯥꯅꯤ ꯍꯥꯏꯔꯒꯕꯨꯗꯤ ꯂꯩꯃꯤꯟꯅꯔꯣ꯫" ꯑꯁꯤ ꯍꯥꯏꯔꯒ ꯏꯕꯣꯆꯧꯕꯗꯣ ꯃꯥꯒꯤ ꯀꯥꯒꯤ ꯊꯥꯔꯤꯕ ꯁꯣꯐꯥꯗꯨꯗ ꯆꯪꯁꯤꯜꯂꯒ ꯐꯝꯈ꯭ꯔꯦ꯫ ꯁꯅꯥꯍꯟꯕꯤꯅ, "ꯅꯥꯎꯕꯤꯌꯥ꯫" "ꯀꯔꯤ ꯍꯥꯏꯒꯦ, ꯃꯥꯆꯧꯕꯤ?" "ꯅꯪ ꯆꯠꯂꯨ꯫ ꯏꯃꯥꯒꯤ ꯀꯥꯗ ꯆꯪꯂꯒꯅꯦ, ꯎꯄꯨꯗ ꯍꯥꯡꯂꯒꯅꯦ, ꯅꯅꯝꯃꯅ ꯍꯣꯡꯗꯣꯛꯅꯕ ꯐꯤꯔꯣꯟꯗꯣ ꯂꯧꯔꯨꯆꯣ꯫ ꯅꯅꯝꯃꯁꯦ ꯍꯌꯦꯡ ꯉꯟꯇꯥꯅ ꯍꯧꯒꯠꯀꯗꯕꯅꯤ꯫ ꯅꯅꯝꯃꯅ ꯏꯔꯨꯖꯕ ꯂꯣꯏꯔꯒꯅꯦ, ꯍꯣꯡꯗꯣꯛꯅꯕ ꯐꯅꯦꯛꯀ ꯐꯤꯒꯗꯣ ꯂꯧꯕꯤꯔꯨꯔꯣ꯫" "ꯍꯣꯏ, ꯃꯥꯆꯧꯕꯤ꯫" ꯅꯥꯎꯕꯤꯗꯣ ꯀꯥꯗꯨꯗꯒꯤ ꯊꯣꯛꯈꯤꯒꯦ ꯇꯧꯏ, ꯑꯗꯨꯕꯨ ꯏꯕꯣꯆꯧꯕꯅ, "ꯌꯥꯔꯣꯏ, ꯌꯥꯔꯣꯏ꯫ ꯏꯃꯥꯒꯤ ꯎꯄꯨꯗ ꯌꯥꯎꯕꯅꯦ ꯑꯃꯟꯕ ꯐꯤꯔꯣꯜꯁꯤꯡꯗꯣ ꯁꯦꯠꯍꯟꯕ ꯌꯥꯔꯣꯏꯀꯣ꯫ ꯅꯃꯧꯁꯦ ꯐꯤ ꯑꯃꯟꯕꯒ ꯁꯦꯠꯍꯟꯕ ꯌꯥꯕ ꯅꯠꯇꯦ꯫ ꯍꯌꯦꯡ ꯏꯔꯨꯖꯕ ꯂꯣꯏꯔꯒ ꯍꯣꯡꯗꯣꯛꯄ ꯅꯪꯅꯕ ꯐꯤꯗꯣ ꯑꯩ ꯂꯩꯔꯨꯒꯦ꯫" ꯏꯕꯣꯆꯧꯕꯒꯤ ꯋꯥꯗꯣ ꯇꯥꯕꯗ ꯁꯅꯥꯍꯟꯕꯤ, ꯄ꯭ꯔꯦꯃꯤ, ꯔꯤꯇꯥ ꯃꯈꯣꯏꯗꯣ ꯉꯛꯅ ꯌꯦꯡꯅꯩ꯫ ꯅꯥꯎꯕꯤꯁꯨ ꯊꯣꯡꯖꯤꯟꯗꯣ ꯀꯥꯟꯊꯣꯛꯀꯦ ꯇꯧꯔꯝꯕꯅꯤ, ꯑꯗꯨꯕꯨ ꯆꯞ ꯂꯦꯞꯄꯤ꯫ ꯑꯗꯨꯒ ꯃꯃꯥꯏꯗꯣ ꯂꯩꯁꯤꯜꯂꯛꯑꯒ ꯁꯣꯐꯥꯗ ꯐꯝꯂꯤꯕ ꯃꯥꯒꯤ ꯇꯥꯝꯆꯧꯗ ꯃꯃꯤꯠꯇꯣ ꯑꯔꯩꯈꯩ ꯂꯥꯎꯊꯣꯛꯑꯒ ꯌꯦꯡꯂꯒ ꯂꯩꯔꯤ꯫ ꯅꯣꯛꯅꯤꯡꯕꯅꯁꯨ ꯂꯣꯏꯔꯤ꯫ ꯅꯥꯎꯕꯤꯗꯣ ꯉꯥꯏꯍꯥꯛ ꯌꯦꯡꯂꯒ ꯏꯕꯣꯆꯧꯕꯒꯤ ꯃꯅꯥꯛꯇ ꯆꯪꯁꯤꯟꯈ꯭ꯔꯦ꯫ ꯑꯗꯨꯒ ꯁꯣꯐꯥꯗꯨꯗ ꯒꯤꯠ ꯂꯥꯎꯅ ꯐꯝꯊꯔꯒ ꯋꯥꯟꯊꯈꯩ ꯅꯣꯛꯄ ꯍꯧꯔꯦ꯫ "ꯇꯥꯝꯆꯧ, ꯅꯪ ꯏꯅꯝꯃꯒꯤ ꯐꯤ ꯑꯃꯨꯛ ꯂꯩꯔꯨꯒꯦ ꯍꯥꯏꯔꯣ?" "ꯂꯩꯔꯨꯗꯣꯏꯅꯦ꯫" "ꯀꯩꯁꯨ ꯀꯥꯏꯗꯦ ꯀꯩꯅꯣ, ꯑꯍꯟꯕꯅꯤ꯫ ꯇꯥꯝꯆꯧꯁꯨ ꯅꯣꯏ ꯃꯥꯆꯧꯕꯤꯒꯤ ꯐꯅꯦꯛꯅ ꯌꯣꯝꯂꯒ ꯆꯥꯎꯔꯛꯏꯅꯤ ꯀꯩꯅꯣ꯫" "ꯇꯥꯝꯆꯧꯗꯤ ꯏꯅꯝꯃꯒꯤ ꯐꯅꯦꯛꯇꯣ ꯀꯗꯥꯏꯗꯒꯤ ꯂꯩꯔꯨꯗꯣꯏꯕ?" "ꯑꯩꯈꯣꯏ ꯃꯈꯥ ꯂꯩꯀꯥꯏꯒꯤ ꯕꯖꯥꯔꯁꯤꯗꯒꯤ ꯂꯩꯗꯣꯏꯅꯤ ꯀꯩꯅꯣ꯫ ꯐꯅꯦꯛ ꯌꯣꯟꯕ ꯗꯨꯀꯥꯟ ꯃꯌꯥꯝ ꯑꯃ ꯂꯩꯗꯨꯗꯤ꯫" "ꯑꯁ, ꯁꯤꯔꯦꯗ ꯑꯩꯗꯤ꯫ ꯇꯥꯝꯆꯧ, ꯌꯥꯝ ꯇꯥꯅꯤꯡꯗ꯭ꯔꯦ ꯅꯪ꯫ ꯇꯨꯝꯃꯨꯔꯣ ꯆꯠꯂꯣ꯫ ꯅꯁꯛꯇꯨ ꯌꯦꯡꯅꯤꯡꯗꯕꯅ ꯂꯣꯏꯔꯦ꯫ ꯑꯌꯨꯛ ꯑꯉꯟꯕꯗꯨꯗ ꯀꯅꯥꯒꯤ ꯐꯅꯦꯛ ꯌꯣꯟꯕ ꯗꯨꯀꯥꯟ ꯍꯥꯡꯗꯧꯔꯤꯒꯦ?" "ꯐꯣꯟ ꯇꯧꯔꯒ ꯀꯧꯊꯣꯛꯑꯒ ꯂꯣꯏꯔꯦ ꯀꯩꯅꯣ꯫ ꯄꯣꯠ ꯂꯩꯕꯤꯒꯦ ꯍꯥꯏꯕꯅꯦ, ꯍꯔꯥꯎꯕꯅ ꯂꯣꯏꯔꯗꯣꯏꯅꯤ꯫" "ꯍꯣ ꯏꯕꯨꯡ, ꯏꯀꯥꯏ ꯈꯪꯗꯕꯧ, ꯍꯧꯗꯣꯡ ꯃꯃꯥꯏ ꯄꯥꯟꯕꯧ, ꯏꯅꯝꯃꯒꯤ ꯐꯅꯦꯛꯇꯣ ꯇꯥꯝꯆꯧꯅ ꯂꯩꯔꯨꯗ꯭ꯔꯁꯨ ꯌꯥꯔꯅꯤꯌꯦ꯫ ꯃꯥꯆꯧꯕꯤꯅꯅꯦ, ꯃꯃꯧ ꯂꯥꯛꯑꯒ ꯁꯦꯠꯅꯅꯕ ꯐꯖ ꯐꯖꯕ ꯁꯨꯠ ꯃꯌꯥꯝ ꯑꯃꯅꯦ ꯂꯩꯔꯒ ꯊꯝꯖꯈ꯭ꯔꯕꯅꯦ꯫ ꯑꯍꯟꯕꯅꯦ, ꯑꯍꯟꯕ꯫ ꯑꯗꯨꯏꯅꯦ ꯏꯅꯝꯃꯗ ꯁꯦꯠꯍꯟꯗꯧꯔꯤꯕꯁꯦ꯫ ꯅꯨꯄꯥ ꯃꯥꯅ ꯐꯅꯦꯛ ꯂꯩꯕ ꯆꯠꯂꯨꯅꯤ ꯀꯥꯏꯅ꯫ ꯇꯠ, ꯃꯁꯛꯁꯤꯒ꯫" ꯏꯕꯣꯆꯧꯕꯗꯣ ꯅꯥꯎꯕꯤꯒꯤ ꯋꯥꯗꯨꯗ ꯏꯀꯥꯏꯔ ꯃꯥꯜꯂꯦ, ꯐꯨꯛ ꯍꯧꯒꯠꯂꯦ꯫ "ꯆꯤꯡꯍꯟꯕꯤ, ꯅꯪ ꯉꯝꯖꯔꯣꯅꯦ꯫" ꯋꯥꯗꯣ ꯍꯥꯏꯔꯝꯂꯒ ꯇꯥꯋꯦꯜ ꯑꯃ ꯄꯥꯏꯔꯒ ꯕꯥꯠꯔꯨꯝꯗ ꯆꯪꯈ꯭ꯔꯦ꯫ ꯃꯆꯥ ꯑꯅꯤꯒꯤ ꯃꯇꯧꯗꯨꯗ ꯁꯅꯥꯍꯟꯕꯤ ꯁꯤꯗ ꯁꯤꯗ ꯅꯣꯛꯆꯔꯤ꯫ ꯅꯥꯎꯕꯤꯁꯨ ꯊꯣꯛꯈ꯭ꯔꯦ, ꯑꯗꯨꯒ ꯃꯂꯌꯥꯅ ꯍꯣꯡꯗꯣꯛꯅꯕ ꯐꯅꯦꯛꯀ ꯐꯤꯒ ꯁꯨꯠ ꯑꯃꯅꯤ ꯄꯨꯔꯒ ꯑꯃꯨꯛ ꯂꯥꯛꯂꯦ꯫ "ꯏꯅꯝꯃ, ꯐꯤꯁꯦ ꯁꯣꯐꯥꯁꯤꯗ ꯊꯅꯝꯂꯒꯦ꯫ ꯏꯅꯝꯃꯅ ꯑꯄꯥꯝꯕ ꯈꯜꯂꯒ ꯑꯗꯨꯝ ꯍꯣꯡꯗꯣꯛꯄꯤꯔꯣ꯫" "ꯍꯣꯏ꯫" "ꯏꯕꯦꯝꯃ, ꯇꯨꯝꯃꯣꯀꯣ, ꯏꯃꯥꯁꯨ ꯋꯥꯔꯦ, ꯉꯥꯏꯍꯥꯛꯇ ꯄꯣꯊꯥꯔꯨꯈꯤꯒꯦ꯫" "ꯍꯣꯏ, ꯏꯃꯥ꯫" ꯅꯥꯎꯕꯤꯅ, "ꯏꯅꯝꯃ, ꯑꯩꯒꯤ ꯏꯕꯨꯡ ꯑꯔꯤꯕ ꯃꯊꯣꯡ ꯆꯥꯗꯕꯁꯦ ꯏꯅꯝꯃ ꯑꯣꯏꯖꯍꯧꯔꯣ, ꯑꯩꯈꯣꯏꯁꯨ ꯇꯨꯝꯃꯨꯔꯒꯦ꯫" ꯃꯂꯌꯥꯗꯣ ꯅꯥꯎꯕꯤꯗ ꯌꯦꯡꯂꯒ ꯌꯥꯝ ꯏꯀꯥꯏꯅ ꯅꯣꯛꯂꯛꯏ꯫ ꯁꯅꯥꯍꯟꯕꯤꯅ, "ꯊꯤꯗ, ꯑꯉꯥꯎꯕꯤꯁꯤꯗꯤ, ꯂꯥꯛꯑꯣ, ꯂꯥꯛꯑꯣ, ꯊꯣꯛꯑꯣ, ꯑꯩꯈꯣꯏꯁꯨ ꯇꯨꯝꯃꯨꯔꯁꯤ꯫" ꯁꯅꯥꯍꯟꯕꯤꯒ ꯂꯩꯁꯥꯕꯤ ꯑꯍꯨꯝꯗꯨꯒ ꯀꯥꯗꯨꯗꯒꯤ ꯃꯔꯤ ꯃꯔꯤ ꯊꯣꯛꯈ꯭ꯔꯦ꯫ ꯃꯂꯌꯥꯗꯣ ꯅꯣꯡꯃꯤ ꯅꯣꯡꯃꯤ ꯌꯦꯡꯂꯒ ꯂꯩꯍꯧꯏ꯫ ꯑꯁꯨꯝꯅ ꯉꯥꯏꯍꯥꯛ ꯂꯩꯔꯕ ꯃꯇꯨꯡ ꯏꯕꯣꯆꯧꯕꯗꯣ ꯇꯥꯋꯦꯜ ꯑꯃ ꯁꯦꯠꯂꯒ ꯋꯥꯁꯔꯨꯝꯗꯒꯤ ꯊꯣꯛꯂꯛꯏ꯫ ꯃꯂꯌꯥꯅ ꯐꯃꯨꯡ ꯃꯆꯤꯗꯨꯗ ꯐꯝꯂꯒ ꯂꯩꯕꯗꯨ ꯎꯕꯗ ꯏꯕꯣꯆꯧꯕ ꯅꯣꯛꯐꯦꯠ ꯇꯧꯖꯩ꯫ ꯑꯗꯨꯒ ꯃꯂꯌꯥꯒꯤ ꯃꯅꯥꯛꯇ ꯇꯞꯅ ꯆꯪꯁꯤꯜꯂꯛꯏ꯫ ꯃꯂꯌꯥꯗꯤ ꯏꯕꯣꯆꯧꯕꯅ ꯃꯅꯥꯛꯇ ꯆꯪꯁꯤꯜꯂꯛꯄꯗꯨꯗ ꯃꯤꯍꯨꯟꯒꯥꯗꯣ ꯑꯥ ꯌꯧꯈ꯭ꯔꯦ꯫ ꯂꯥꯛꯅ ꯐꯥꯅ ꯉꯝꯗ ꯗꯪ ꯗꯪ ꯆꯣꯡꯂꯛꯂꯦ꯫ ꯏꯀꯥꯏꯕꯅ ꯈꯖꯥꯏ ꯑꯅꯤꯗꯨꯁꯨ ꯏꯉꯥꯡ ꯉꯥꯡꯂꯦ꯫ ꯁꯣꯔ ꯆꯅꯤꯡ ꯆꯃꯥꯡ ꯁꯝꯅꯗ꯭ꯔꯦ꯫ ꯃꯁꯥꯗꯣ ꯍꯨꯃꯥꯡ ꯑꯅꯞꯄꯤ ꯀꯥꯔꯕꯅꯤ꯫ ꯑꯗꯨꯕꯨ ꯇꯞꯅ ꯐꯥꯊꯔꯒ ꯃꯃꯥꯏꯗꯨ ꯅꯣꯟꯊꯔꯒ ꯇꯨꯃꯤꯟ ꯂꯩ꯫ ꯏꯕꯣꯆꯧꯕꯅ ꯃꯂꯌꯥꯒꯤ ꯅꯥꯀꯟꯗ ꯌꯥꯝ ꯅꯛꯅ ꯐꯝꯊꯔꯛꯏ꯫ ꯑꯗꯨꯒ ꯃꯥꯒꯤ ꯃꯂꯌꯥꯕꯨ ꯅꯣꯛꯃꯤ ꯅꯣꯛꯃꯤ ꯌꯥꯝ ꯅꯨꯡꯁꯤꯅ ꯌꯦꯡꯂꯤ꯫ ꯅꯨꯄꯥ ꯑꯣꯏꯕ ꯃꯥꯒꯤ ꯆꯥꯎꯔꯕ ꯈꯨꯠꯁꯥꯗꯨꯅ ꯃꯂꯌꯥꯒꯤ ꯄꯤꯛꯇꯛ ꯇꯧꯅ ꯊꯣꯠꯅꯧꯔꯕ ꯈꯨꯠꯇꯨ ꯆꯦꯠꯅ ꯄꯥꯏꯁꯤꯜꯂꯛꯏ꯫ ꯏꯕꯣꯆꯧꯕꯅ ꯃꯈꯨꯠꯇ ꯄꯥꯏꯔꯛꯄꯗꯨꯗ ꯃꯂꯌꯥꯗꯤ ꯃꯁꯥꯗꯣ ꯃꯩꯅ ꯆꯤꯡꯕꯒ ꯆꯞ ꯃꯥꯟꯅꯔꯦ꯫ ꯁꯣꯛ ꯆꯠꯂꯤ꯫ ꯃꯃꯥꯏꯗꯨ ꯅꯣꯟꯊꯔꯒ ꯇꯞꯂꯤ ꯇꯞꯂꯤ ꯄꯥꯡꯂꯤꯕ ꯃꯃꯤꯠ ꯑꯅꯤꯗꯣ ꯆꯦꯠꯅ ꯎꯏꯁꯤꯟꯈ꯭ꯔꯦ꯫ ꯅꯨꯄꯤ ꯃꯥꯒꯤ ꯃꯇꯧꯗꯨꯗ ꯅꯨꯡꯁꯤꯕꯅ ꯉꯥꯎꯔꯕ ꯅꯨꯄꯥꯗꯨꯅ, "ꯇꯨꯝꯅꯤꯡꯗ꯭ꯔꯤꯕꯣ ꯅꯪꯕꯣ?" ꯃꯂꯌꯥ ꯎꯏꯁꯜꯂꯝꯕ ꯃꯃꯤꯠꯇꯣ ꯈꯪꯄꯥꯡ ꯄꯥꯡꯂꯛꯏ꯫ ꯑꯗꯨꯒ ꯌꯥꯝ ꯏꯀꯥꯏꯅ ꯍꯥꯏꯖꯩ, "ꯇꯨꯝꯅꯤꯡꯉꯦ꯫" "ꯇꯨꯝꯊꯣꯛꯑꯣꯗꯅ ꯑꯗꯨꯗꯤ꯫ ꯁꯨꯝ ꯐꯝꯂꯒ ꯂꯩꯔꯒꯦ ꯍꯥꯏꯔꯣ? ꯁꯦ, ꯇꯥꯝꯆꯧꯒꯤ ꯐꯃꯨꯡꯗ ꯅꯨꯡꯉꯥꯏꯅ ꯇꯨꯝꯊꯣꯛꯑꯣ꯫ ꯇꯥꯝꯆꯧ ꯀꯣꯟꯕꯤꯔꯒꯦ꯫ ꯑꯩꯒꯤ ꯅꯨꯡꯁꯤꯕꯤꯁꯦ ꯆꯦꯠꯅ ꯀꯣꯟꯕꯤꯗꯣꯏꯅꯤ꯫" ꯋꯥꯗꯣ ꯍꯥꯏꯔꯒ ꯏꯕꯣꯆꯧꯕꯅ ꯃꯂꯌꯥꯗꯣ ꯄꯝꯈꯠꯂꯒ ꯐꯃꯨꯡꯗ ꯊꯥꯡꯒꯠꯄꯤꯈ꯭ꯔꯦ꯫ ꯑꯗꯨꯒ ꯇꯞꯅ ꯍꯤꯞꯊꯍꯜꯂꯤ꯫ ꯅꯥꯀꯟꯗ ꯊꯨꯞꯂꯒ ꯂꯩꯔꯤꯕ ꯕ꯭ꯂꯥꯡꯀꯦꯠ ꯃꯆꯥꯗꯣ ꯂꯧꯔꯒ ꯃꯈ꯭ꯋꯥꯡ ꯐꯥꯎꯕ ꯆꯨꯞꯁꯤꯟꯕꯤ꯫ ꯀꯥꯒꯤ ꯊꯣꯡꯗꯣ ꯑꯃꯨꯛ ꯂꯣꯛ ꯇꯧꯔꯒ ꯆꯪꯂꯛꯇꯨꯅ ꯐꯃꯨꯡꯗ ꯀꯥꯈꯠꯂꯛꯏ꯫ ꯑꯗꯨꯒ ꯃꯂꯌꯥꯒꯤ ꯃꯅꯥꯛꯇ ꯇꯞꯅ ꯃꯥꯁꯨ ꯍꯤꯞꯊꯔꯛꯏ꯫ ꯏꯕꯣꯆꯧꯕꯅ ꯍꯤꯞꯊꯔꯛꯄꯗꯨꯗ ꯃꯂꯌꯥꯗꯤ ꯇꯔꯪ ꯆꯠꯈ꯭ꯔꯦ꯫ ꯂꯋꯥꯏꯒꯤ ꯁꯝꯒꯗꯣ ꯆꯞ ꯆꯞ ꯌꯨꯡꯈ꯭ꯔꯦ꯫ ꯑꯅꯤꯗꯣ ꯉꯥꯏꯍꯥꯛꯇꯤ ꯇꯨꯃꯤꯟ ꯂꯩꯅꯩ꯫ ꯉꯥꯏꯍꯥꯛ ꯑꯗꯨꯝꯅ ꯇꯨꯡꯗ ꯂꯩꯔꯕ ꯃꯇꯨꯡꯗ ꯏꯕꯣꯆꯧꯕꯗꯣ ꯃꯂꯌꯥꯕꯨ ꯃꯊꯥꯗ ꯇꯞꯅ ꯀꯣꯟꯁꯤꯟꯈ꯭ꯔꯦ꯫ ꯑꯗꯨꯒ ꯃꯂꯌꯥꯒꯤ ꯃꯀꯣꯛꯇꯣ ꯇꯞꯅ ꯊꯥꯡꯒꯠꯄꯤꯔꯒ ꯃꯈꯨꯗꯥꯡꯗꯨꯗ ꯃꯣꯟ ꯈꯥꯡꯍꯜꯂꯒ ꯃꯈꯨꯠ ꯑꯅꯤꯗꯨꯅ ꯃꯂꯌꯥꯕꯨ ꯆꯦꯠꯅ ꯀꯣꯟꯁꯤꯜꯂꯤ꯫ ꯃꯂꯌꯥ ꯄꯨꯟꯁꯤꯒꯤ ꯑꯍꯥꯟꯕ ꯑꯣꯏꯅ ꯃꯥꯒꯤ ꯊꯋꯥꯏ ꯑꯣꯏꯕ ꯊꯃꯣꯏꯅꯨꯡꯗꯨꯗ ꯄꯥꯝꯃꯨꯅ ꯅꯨꯡꯁꯤꯅ ꯂꯣꯠꯅ ꯆꯦꯠꯅ ꯂꯣꯠꯇꯨꯅ ꯊꯝꯖꯔꯛꯄ ꯃꯥꯒꯤ ꯇꯥꯝꯆꯧꯒꯤ ꯃꯊꯥꯗ ꯇꯞꯅ ꯆꯪꯈ꯭ꯔꯦ꯫ ꯃꯤꯀꯨꯞꯇꯨꯗ ꯑꯅꯤꯗꯣ ꯁꯪꯁꯥꯔꯁꯤ ꯃꯣꯏꯒꯤ ꯑꯣꯏꯔꯕꯣꯏꯗ ꯈꯜꯂꯤ꯫ ꯑꯍꯤꯡꯒꯤ ꯑꯆꯤꯛꯄ ꯃꯥꯁꯨ ꯑꯅꯤꯗꯨꯒꯤ ꯃꯇꯧꯗꯨꯗ ꯏꯀꯥꯏꯔ ꯃꯥꯜꯂꯦ꯫ ꯍꯦꯟꯅ ꯆꯤꯛꯄ ꯍꯥꯏꯗꯨ ꯑꯣꯏꯈ꯭ꯔꯦ꯫ ꯂꯤꯔꯤ ꯍꯨꯝꯕ ꯑꯍꯤꯡꯒꯤ ꯅꯨꯡꯁꯤꯠ ꯄꯨꯕ ꯃꯥꯂꯪꯕ ꯃꯥꯁꯨ ꯏꯀꯥꯏꯔꯦ꯫ ꯃꯅꯤꯡ ꯇꯝꯅ ꯍꯥꯏꯅ ꯍꯨꯝꯅ ꯑꯏꯪꯕ ꯅꯨꯡꯁꯤꯠ ꯃꯥꯅ ꯂꯤꯔꯤ ꯂꯤꯔꯤ ꯍꯨꯝꯗꯨꯅ ꯑꯆꯤꯛꯄ ꯃꯥꯒꯤ ꯂꯩꯇꯦꯡ ꯑꯣꯏꯔꯝꯕꯅꯤ꯫ ꯑꯗꯨꯕꯨ ꯆꯞ ꯂꯦꯞꯈ꯭ꯔꯦ꯫ ꯑꯍꯤꯡꯒꯤ ꯆꯦꯛꯂꯥ ꯀꯌꯥ ꯀꯧꯖꯦꯡ ꯍꯔꯥꯎ ꯐꯥꯎꯕ ꯑꯅꯤꯗꯨꯒꯤ ꯃꯇꯧꯗꯨꯗ ꯌꯦꯡꯉꯝꯗ꯭ꯔꯦ꯫ ꯌꯦꯡꯉꯝꯗ꯭ꯔꯦ ꯃꯇꯥꯒꯨꯝ ꯃꯀꯣꯟꯗ ꯇꯨꯃꯤꯟ ꯇꯨꯃꯤꯟ ꯆꯪꯅꯈ꯭ꯔꯦ꯫ ꯆꯦꯛꯃꯣꯛ ꯂꯥꯎꯅꯈꯤꯗ꯭ꯔꯦ꯫ ꯑꯗꯨꯕꯨ ꯉꯁꯤꯗ ꯌꯨꯝꯕꯥꯟ ꯄꯨꯟꯁꯤꯗ ꯈꯣꯡꯗꯥꯖꯔꯛꯂꯤꯕ ꯁꯥꯕꯤ ꯁꯥꯅꯧ ꯑꯅꯤꯗꯨꯗꯤ ꯇꯣꯉꯥꯟꯕ ꯁꯪꯁꯥꯔ ꯑꯃꯗ ꯂꯩꯔꯨꯔꯕ ꯃꯇꯨꯡꯗ ꯑꯆꯤꯛꯄꯗꯣ ꯇꯞꯅ ꯊꯨꯒꯥꯏꯔꯛꯏ꯫ "ꯃꯥꯂꯤ, ꯇꯨꯝꯅꯤꯡꯉꯦ ꯍꯥꯏꯗꯥꯏꯅꯦ ꯅꯪꯕꯣ? ꯇꯨꯝꯗ꯭ꯔꯗꯤ ꯀꯩꯗꯧꯔꯒꯦ?" ꯍꯪꯂꯛꯂꯤꯕ ꯋꯥꯍꯪꯗꯣ ꯃꯂꯌꯥ ꯏꯕꯣꯆꯧꯕꯒꯤ ꯃꯊꯥꯗ ꯂꯩꯅ ꯂꯩꯅ ꯌꯥꯝ ꯀꯦꯅ ꯈꯨꯝꯂꯛꯏ꯫ "ꯀꯃꯥꯏ ꯇꯨꯝꯗꯣꯏꯅꯣ? ꯇꯥꯝꯆꯧꯅ ꯇꯨꯝꯕꯁꯨ ꯊꯨꯒꯥꯏꯕꯤꯔꯦ꯫ ꯑꯗꯣ ꯍꯧꯖꯤꯛꯇꯤ ꯇꯨꯝꯅꯤꯡꯗ꯭ꯔꯤ꯫" ꯃꯂꯌꯥꯅ ꯌꯥꯝ ꯑꯣꯏꯅꯅ ꯍꯥꯏꯔꯛꯄꯗꯨꯗ ꯏꯕꯣꯆꯧꯕꯗꯣ ꯇꯞꯅ ꯅꯣꯛꯂꯛꯏ꯫ ꯑꯗꯨꯒ ꯃꯂꯌꯥꯒꯤ ꯅꯥꯀꯣꯡ ꯃꯌꯥꯗꯨꯗ ꯃꯆꯤꯟꯗꯣ ꯊꯝꯃꯒ ꯁꯣꯟꯊꯥꯡꯅꯅ ꯍꯥꯏ, "ꯑꯩꯅ ꯀꯔꯝ ꯀꯥꯟꯗ ꯅꯪꯒꯤ ꯇꯨꯝꯕ ꯊꯨꯒꯥꯏꯈ꯭ꯔꯒꯦ?" "ꯑꯁ, ꯇꯜꯂꯤꯌꯦ ꯇꯥꯝꯆꯧꯁꯤꯗꯤ꯫" "ꯑꯗꯣ ꯍꯧꯖꯤꯛꯇꯤ ꯇꯨꯝꯅꯤꯡꯗ꯭ꯔꯦ ꯍꯥꯏꯕ ꯅꯠꯇ꯭ꯔꯣ?" "ꯑꯗꯨꯗꯤ ꯇꯥꯝꯆꯧꯒ ꯋꯥꯔꯤ ꯈꯔ ꯁꯥꯁꯤꯔꯥ?" "ꯃꯥꯂꯤ, ꯇꯥꯏꯕꯪ ꯁꯦꯝꯕꯤꯕ ꯃꯄꯨ ꯃꯍꯥꯛꯄꯨ ꯉꯁꯤꯗꯤ ꯇꯥꯝꯆꯧꯅ ꯌꯥꯝ ꯊꯥꯒꯠꯂꯤ꯫ ꯍꯥꯏꯅꯤꯡꯉꯥꯏ ꯂꯩꯇꯅ ꯊꯥꯒꯠꯂꯤ꯫ Thanks God." "ꯀꯩꯒꯤꯅꯣ ꯇꯥꯝꯆꯧ?" "ꯑꯗꯨꯕꯨꯔꯣ? ꯍꯥꯏꯌꯨꯔꯣ?" "ꯍꯣꯏ, ꯍꯥꯏꯌꯨ꯫" "ꯑꯁꯨꯛ ꯅꯨꯡꯁꯤꯕ, ꯑꯁꯨꯛ ꯐꯖꯕ, ꯑꯁꯨꯛ ꯌꯥꯝꯅ ꯈꯣꯏꯗꯥꯖꯕꯤ, ꯃꯇꯤꯛ ꯃꯒꯨꯟ ꯂꯩꯈ꯭ꯔꯕꯤ ꯑꯩꯒꯤ ꯃꯥꯂꯤꯅꯤꯕꯨ ꯌꯨꯝꯁꯤꯒꯤ ꯃꯧ ꯑꯃ ꯑꯣꯏꯅ ꯏꯁꯣꯔ ꯃꯥꯅ ꯏꯐꯝꯗ ꯁꯤꯟꯅꯕꯤꯕꯁꯦ ꯇꯥꯝꯆꯧꯅ ꯏꯁꯣꯔ ꯃꯥꯕꯨꯗꯤ ꯊꯥꯒꯠꯇꯕ ꯉꯝꯗꯦ꯫" "ꯇꯥꯝꯆꯧ꯫" "ꯑꯩꯒꯤ ꯑꯣꯏꯅ ꯏꯅꯥꯛꯇ ꯂꯦꯡꯗꯅ ꯂꯩꯔꯒꯗꯕ ꯃꯃꯜ ꯌꯥꯝꯂꯕ ꯂꯟ ꯑꯃꯕꯨ ꯏꯈꯪ ꯈꯪꯍꯧꯗꯅ ꯏꯐꯝꯗ ꯁꯤꯟꯅꯕꯤꯔꯕꯗ ꯇꯥꯝꯆꯧꯅ ꯏꯁꯣꯔ ꯃꯥꯕꯨ ꯀꯔꯝꯅ ꯊꯥꯒꯠꯂꯣꯏ? ꯉꯁꯤꯒꯤ ꯅꯪ ꯑꯩꯒꯤ ꯅꯨꯡꯉꯥꯏꯔꯕ ꯅꯨꯃꯤꯠꯁꯦ ꯏꯁꯣꯔ ꯃꯥꯅ ꯏꯐꯝꯗ ꯈꯨꯗꯣꯜ ꯇꯝꯕꯤꯕꯅꯤ꯫" ꯋꯥꯗꯨ ꯍꯥꯏꯔꯒ ꯏꯕꯣꯆꯧꯕꯗ ꯑꯃꯨꯛꯁꯨ ꯃꯂꯌꯥꯕꯨ ꯆꯦꯠꯅ ꯀꯣꯟꯁꯤꯟꯈ꯭ꯔꯦ꯫ ꯑꯗꯨꯒ ꯑꯃꯨꯛꯁꯨ ꯇꯞꯅ ꯍꯥꯏꯖꯩ, "ꯃꯥꯂꯤ, ꯇꯥꯕ꯭ꯔꯣ?" "ꯇꯥꯏꯌꯦ꯫" "ꯅꯪꯒꯤ ꯉꯁꯤꯒꯤ ꯈꯣꯡꯊꯥꯡ, ꯅꯪꯅ ꯊꯥꯡꯒꯗꯕ ꯈꯣꯡꯊꯥꯡꯗꯨꯒꯤꯗꯃꯛꯇ ꯇꯥꯝꯆꯧ ꯌꯥꯝ ꯋꯥꯈꯤ꯫ ꯃꯤꯀꯨꯞꯇꯨꯗ ꯅꯪꯒꯤ ꯈꯣꯡꯊꯥꯡꯗꯣ ꯀꯔꯝꯕ ꯃꯥꯏꯀꯩꯗ ꯊꯥꯡꯈꯤꯒꯗꯒꯦ ꯈꯟꯅ ꯈꯣꯡꯊꯥꯡꯗꯣ ꯀꯌꯥꯗ ꯋꯥꯅ ꯏꯈꯧ ꯂꯥꯡꯖꯈꯤꯕ, ꯃꯤꯄꯥꯏꯖꯈꯤꯕ, ꯆꯥꯛꯆꯈꯤꯕ꯫ ꯑꯗꯨꯕꯨ ꯃꯤꯠ ꯑꯅꯤꯁꯤꯅ ꯄꯥꯡꯅꯤꯡꯗ ꯄꯥꯡꯅꯤꯡꯗ ꯄꯥꯡꯂꯛꯄꯗ ꯅꯪꯒꯤ ꯈꯣꯡꯊꯥꯡꯗꯨꯗꯤ ꯇꯥꯝꯆꯧꯒꯤ ꯃꯥꯏꯀꯩꯗ ꯂꯦꯞꯄꯤꯔꯝꯂꯦ꯫ ꯃꯤꯀꯨꯞꯇꯨꯗ ꯑꯩꯅ ꯍꯔꯥꯎꯖꯈꯤꯕ, ꯄꯦꯟꯖꯈꯤꯕꯗꯣ ꯅꯪꯗꯤ ꯈꯪꯂꯝꯂꯣꯏ꯫ ꯅꯪꯅ ꯑꯩꯒꯤ ꯃꯥꯏꯀꯩꯗ ꯂꯦꯞꯄꯤꯔꯕ ꯃꯤꯀꯨꯞꯇꯨꯗ ꯄꯥꯛ ꯆꯥꯎꯔꯕ ꯁꯪꯁꯥꯔꯁꯦ ꯑꯩꯒꯤꯇ ꯑꯣꯏꯔꯕꯣꯏ ꯈꯟꯈꯤꯕꯅꯤ꯫ ꯏꯍꯥꯡ ꯍꯥꯡꯂꯕ ꯑꯇꯤꯌꯥ ꯃꯈꯣꯏ ꯐꯥꯎꯕ ꯅꯪꯅ ꯏꯅꯥꯛꯇ ꯂꯦꯡꯗꯅ ꯂꯩꯔꯅꯤ ꯈꯜꯂꯨꯕꯗ ꯑꯍꯥꯡꯕ ꯃꯆꯦꯠ ꯑꯃꯠꯇ ꯂꯩꯇ꯭ꯔꯕꯣꯏ ꯈꯜꯂꯨꯕꯅꯤ꯫ ꯇꯥꯝꯆꯧ, ꯉꯁꯤꯒꯤ ꯃꯤꯀꯨꯞꯇꯣ ꯇꯥꯝꯆꯧꯒꯤ ꯄꯨꯟꯁꯤꯁꯤꯅ ꯂꯩꯔꯤꯈꯩ ꯀꯥꯎꯕ ꯂꯩꯔꯔꯣꯏ꯫" ꯏꯕꯣꯆꯧꯕꯗꯣ ꯃꯄꯤ ꯇꯥꯔꯦ꯫ ꯑꯗꯨꯒ ꯑꯃꯨꯛꯁꯨ ꯇꯥꯃꯣ ꯃꯉꯥꯜꯒꯤ ꯋꯥꯍꯩ ꯑꯃꯅ ꯁꯥꯊꯤꯅ ꯁꯣꯟꯊꯈ꯭ꯔꯕ ꯇꯥꯝꯆꯧꯒꯤ ꯊꯃꯣꯏꯁꯦ ꯅꯪꯒꯤ ꯈꯣꯡꯊꯥꯡꯗꯨꯅ ꯑꯅꯧꯕ ꯃꯌꯣꯜ ꯑꯃꯃꯨꯛ ꯅꯧꯍꯧꯅꯅ ꯆꯣꯡꯍꯟꯕꯤꯈꯤ꯫ ꯃꯥꯂꯤ, ꯇꯥꯝꯆꯧꯒꯤ ꯅꯨꯡꯁꯤꯕꯤ꯫ ꯅꯨꯡꯁꯤ, ꯇꯥꯝꯆꯧꯅ ꯑꯩꯒꯤ ꯃꯂꯌꯥꯕꯨ ꯌꯥꯝꯅ ꯅꯨꯡꯁꯤ꯫ ꯅꯪꯗꯤ ꯑꯩꯒꯤ ꯊꯃꯣꯏꯒꯤ ꯃꯕꯦꯝꯃꯅꯤ꯫ ꯇꯥꯝꯆꯧꯒꯤ ꯊꯃꯣꯏꯒꯤ ꯑꯇꯤꯌꯥꯗ ꯇꯥꯡꯅ ꯇꯣꯝꯊꯤꯟꯒꯟꯕꯤ ꯊꯥꯖꯅꯤ꯫ ꯑꯩꯒꯤ ꯊꯃꯣꯏꯒꯤ ꯊꯥꯖ꯫" ꯏꯕꯣꯆꯧꯕꯒꯤ ꯋꯥꯍꯩꯗꯨꯗ ꯃꯂꯌꯥꯁꯨ ꯀꯞꯍꯜꯂꯤ꯫ ꯃꯥꯒꯤ ꯇꯥꯝꯆꯧꯒꯤ ꯃꯊꯥꯗꯨꯗ ꯍꯤꯛ ꯍꯤꯛ ꯇꯧꯅ ꯇꯧꯔꯛꯏ꯫ "ꯇꯥꯝꯆꯧ, ꯑꯩꯁꯦ ꯏꯃꯥ ꯄꯥꯕꯨꯡ ꯑꯃꯗꯤ ꯏꯕꯨꯡꯁꯤꯅ ꯑꯗꯨꯃꯛ ꯀꯥꯏꯅꯔꯒꯗ꯭ꯔꯥ? ꯑꯩ ꯇꯥꯝꯆꯧꯒ ꯂꯨꯍꯣꯡꯕ ꯄꯥꯝꯃꯤ꯫ ꯏꯈꯨꯠꯃꯛꯅ ꯂꯦꯡꯖꯕ ꯀꯨꯟꯗꯣ ꯄꯔꯦꯡꯗꯣ ꯇꯥꯝꯆꯧꯒꯤ ꯉꯛꯁꯝꯗ ꯅꯨꯡꯁꯤꯅ ꯍꯨꯛꯅꯤꯡꯉꯤ꯫ ꯑꯩ ꯂꯨꯍꯣꯡꯅꯤꯡꯉꯦ ꯇꯥꯝꯆꯧ꯫ ꯑꯗꯨꯕꯨ ꯏꯃꯥꯒ ꯇꯥꯃꯣꯒꯅ ꯑꯩꯕꯨ ꯂꯧꯁꯤꯟꯕꯤꯒꯅꯤ ꯍꯥꯏꯕꯗꯤ ꯊꯥꯖꯗ꯭ꯔꯦ꯫ ꯑꯩ ꯀꯃꯥꯏꯅ ꯇꯧꯗꯣꯏꯅꯣ ꯇꯥꯝꯆꯧ? ꯑꯩꯈꯣꯏ ꯃꯥꯗꯣ ꯌꯥꯝ ꯐꯠꯇꯕꯅꯤ꯫ ꯇꯥꯃꯣꯁꯨ ꯃꯥꯅ ꯍꯥꯏꯈꯤꯕ ꯋꯥꯗꯤ ꯑꯔꯦꯞꯄꯅꯤ꯫ ꯑꯅꯤꯔꯛ ꯍꯟꯅ ꯉꯥꯡꯗꯕꯅꯤ꯫" ꯏꯕꯣꯆꯧꯕꯗꯨ ꯃꯈꯨꯠ ꯑꯃꯅ ꯃꯂꯌꯥꯒꯤ ꯃꯀꯣꯛꯇꯣ ꯇꯞꯅ ꯇꯞꯅ ꯅꯥꯟꯕꯤ, ꯑꯗꯨꯒ ꯃꯂꯌꯥꯕꯨ ꯊꯦꯝꯖꯤꯟꯕꯤꯔꯛꯏ꯫ "ꯀꯩꯒꯤ ꯀꯞꯂꯤꯅꯣ? ꯀꯞꯀꯅꯨꯁꯦ꯫ ꯇꯥꯃꯣꯅ ꯉꯥꯏꯍꯥꯛ ꯁꯥꯎꯕꯒꯤ ꯄꯉꯥꯡ ꯉꯥꯡꯂꯤꯅꯤ꯫ ꯀꯩꯁꯨ ꯏꯊꯣꯛꯂꯣꯏ꯫ ꯍꯌꯦꯡ ꯑꯍꯟꯁꯤꯡꯅ ꯐꯅ ꯐꯅꯕ ꯑꯗꯨꯝ ꯁꯤꯟꯖꯅꯤ꯫ ꯅꯪ ꯀꯩꯁꯨ ꯈꯟꯒꯅꯨꯀꯣ꯫ ꯀꯩꯒꯨꯝꯕ ꯇꯥꯃꯣ ꯃꯉꯥꯜꯅ ꯅꯪꯕꯨ ꯇꯁꯦꯡꯅ ꯏꯟꯊꯣꯛꯄꯤꯕ ꯇꯥꯔꯕꯗꯤ, ꯅꯪꯒꯤ ꯇꯥꯝꯆꯧ ꯂꯩꯔꯤꯁꯤꯗꯤ꯫ ꯇꯥꯝꯆꯧꯅ ꯍꯤꯡꯂꯤꯁꯦ ꯏꯃꯥꯒ ꯅꯕꯥꯅꯤꯒꯤꯅꯤ꯫" ꯆꯤꯐ ꯏꯟꯖꯤꯅꯤꯌꯔ ꯏꯕꯣꯆꯧꯕꯅ ꯃꯂꯌꯥꯒꯤꯗꯃꯛꯇ ꯆꯤꯡꯖꯥꯎꯒꯨꯝ ꯂꯦꯞꯂꯤꯉꯩꯗ ꯑꯩꯒꯤ ꯃꯂꯌꯥꯒꯤꯕꯨ ꯀꯔꯤ ꯋꯥꯠꯂꯨꯗꯣꯏꯅꯣ? ꯄꯨꯝꯅꯃꯛ ꯅꯪꯒꯤꯅꯤ꯫ ꯅꯪꯅꯕꯨ ꯄꯥꯝꯂꯕꯗꯤ ꯊꯛꯇ ꯊꯣꯛꯂꯤꯕ ꯅꯨꯃꯤꯠ ꯊꯥ ꯊꯋꯥꯟꯃꯤꯆꯥꯛ ꯐꯥꯎꯕ ꯑꯩꯅ ꯆꯤꯡꯊꯔꯒ ꯅꯐꯝꯗ ꯄꯤꯕ ꯉꯝꯒꯅꯤ꯫ ꯇꯥꯝꯆꯧꯅ ꯑꯄꯥꯝꯕꯗ ꯍꯥꯏꯌꯨ, ꯑꯩꯅ ꯂꯣꯏꯅ ꯇꯧꯒꯅꯤ꯫ ꯇꯥꯝꯆꯧ, ꯑꯗꯣ ꯍꯥꯏꯌꯨꯅꯦ, ꯅꯪꯅ ꯍꯥꯏꯅꯤꯡꯂꯤꯕꯗꯣ ꯇꯥꯝꯆꯧꯗ ꯂꯣꯏꯅ ꯍꯥꯏꯌꯨ꯫ ꯑꯩꯕꯨ ꯏꯟꯊꯣꯛꯄꯤꯔꯕꯁꯨ ꯏꯕꯥꯅꯤ ꯂꯨꯍꯣꯡꯁꯤ꯫ ꯑꯩꯕꯨ ꯂꯨꯍꯣꯡꯕꯤꯌꯨ꯫ ꯑꯉꯥꯎꯕꯤꯁꯤꯗꯤ, ꯀꯩꯒꯤ ꯋꯥꯔꯤꯅꯣ? ꯇꯥꯝꯆꯧ ꯂꯩꯔꯤ ꯍꯥꯏꯔꯗꯅ꯫ ꯏꯃꯥ ꯍꯣꯏ ꯇꯥꯃꯣ ꯍꯣꯏꯅ ꯅꯪꯕꯨ ꯏꯟꯊꯣꯛꯄꯤꯔꯛꯂꯕꯁꯨ ꯏꯕꯥꯅꯤ ꯆꯥꯎꯅ ꯂꯨꯍꯣꯡꯅꯤ꯫ ꯇꯥꯝꯆꯧꯅ ꯂꯣꯏ ꯁꯤꯟꯒꯅꯤ꯫ ꯅꯪ ꯀꯩꯁꯨ ꯈꯟꯒꯅꯨꯀꯣ꯫ ꯅꯈꯨꯠꯃꯛꯅ ꯈꯣꯏꯗꯥꯅ ꯂꯦꯡꯖꯕ ꯀꯨꯟꯗꯣ ꯄꯔꯦꯡꯗꯣ ꯇꯥꯝꯆꯧꯒꯤ ꯉꯛꯁꯝꯗ ꯍꯨꯍꯟꯒꯅꯤ꯫ ꯇꯥꯝꯆꯧꯁꯨ ꯑꯩꯒꯤ ꯅꯨꯡꯁꯤꯕꯤꯒꯤ ꯉꯛꯁꯝꯗ ꯅꯨꯡꯁꯤꯅ ꯀꯨꯟꯗꯣ ꯄꯔꯦꯡꯗꯣ ꯍꯨꯛꯇꯣꯏꯅꯤ꯫ ꯇꯥꯝꯆꯧ꯫ ꯑꯗꯣ ꯑꯍꯤꯡꯁꯦ ꯊꯦꯡꯖꯤꯜꯂꯛꯏ꯫ ꯇꯨꯝꯅꯕ ꯇꯧꯔꯁꯦ꯫ ꯇꯨꯝꯗ꯭ꯔꯗꯤ ꯅꯁꯥꯗꯣ ꯁꯣꯛꯑꯅꯤ꯫ ꯃꯧ ꯑꯅꯧꯕꯤ ꯑꯣꯏꯗꯧꯔꯕꯅꯤꯅ ꯍꯌꯦꯡꯗꯤ ꯉꯟꯇꯥꯅ ꯍꯧꯒꯠꯀꯦ ꯍꯥꯏꯅꯤ꯫ ꯇꯨꯝꯊꯕ ꯌꯥꯕ꯭ꯔꯥ ꯌꯦꯡꯉꯨꯁꯦ, ꯇꯥꯃꯣꯆꯧ ꯁꯨꯝꯕꯤꯒꯦ꯫ ꯋꯥꯍꯩꯗꯨ ꯍꯥꯏꯔꯒ ꯏꯕꯣꯆꯧꯕꯅ ꯃꯂꯌꯥꯕꯨ ꯇꯞꯅ ꯇꯞꯅ ꯅꯥꯟꯕꯤꯔꯤ꯫ ꯃꯂꯌꯥꯗꯨ ꯏꯕꯣꯆꯧꯕꯒꯤ ꯃꯊꯥꯗꯨꯗ ꯂꯩꯅ ꯂꯩꯅ ꯌꯥꯝ ꯀꯦꯅ ꯅꯣꯛꯂꯒ ꯍꯥꯏꯔꯛꯏ, "ꯑꯩ ꯇꯨꯝꯅꯤꯡꯂꯦ, ꯇꯨꯝꯃꯒꯦ꯫ ꯇꯥꯝꯆꯧꯁꯨ ꯇꯨꯝꯊꯣꯛꯑꯣ, ꯒꯨꯗ ꯅꯥꯏꯠ꯫ ꯁꯛꯊꯤꯕꯤ, ꯒꯨꯗ ꯅꯥꯏꯠ꯫" ꯑꯁꯨꯝꯅ ꯑꯅꯤꯗꯨ ꯃꯃꯤꯠꯇꯨ ꯇꯞꯅ ꯎꯏꯁꯤꯟꯅꯈ꯭ꯔꯦ, ꯇꯨꯝꯊꯈ꯭ꯔꯦ꯫ ꯑꯍꯤꯡꯗꯨꯁꯨ ꯑꯗꯨꯃꯛ ꯍꯧꯈ꯭ꯔꯦ꯫ ꯅꯣꯡꯉꯥꯜꯂꯛꯄꯗꯅꯤ, ꯄꯨꯡ 3:30 ꯈꯔ ꯍꯦꯜꯂꯛꯄꯗꯨꯗ ꯏꯕꯣꯆꯧꯕꯗꯣ ꯐꯃꯨꯡꯗꯒꯤ ꯍꯧꯒꯠꯂꯒ ꯋꯥꯁꯔꯨꯝꯗ ꯆꯪꯈ꯭ꯔꯦ꯫ ꯃꯆꯤꯟ ꯃꯌꯥ ꯁꯦꯡꯗꯣꯛꯄ, ꯏꯔꯨ ꯃꯥꯏꯊꯖꯕ ꯂꯣꯏꯔꯒ ꯃꯥꯒꯤ ꯀꯥꯗ ꯑꯃꯨꯛ ꯆꯪꯂꯛꯏ꯫ ꯃꯐꯤ ꯃꯔꯣꯜ ꯍꯣꯡꯕ ꯂꯣꯏꯔꯒ ꯃꯤꯡꯁꯦꯜ ꯃꯃꯥꯡꯗ ꯂꯦꯞꯂꯒ ꯑꯇꯦꯟꯕ ꯃꯁꯝꯗꯣ ꯍꯥꯠꯂꯤ꯫ ꯗ꯭ꯔꯦꯁꯤꯡ ꯇꯦꯕꯜ ꯃꯊꯛꯇ ꯂꯩꯔꯤꯕ ꯄꯔꯐ꯭ꯌꯨꯝꯗꯣ ꯂꯧꯔꯒ ꯃꯁꯥꯗꯣ ꯑꯃꯨꯛ ꯀꯥꯞꯁꯤꯜꯂꯤ꯫ ꯂꯣꯏꯔꯕ ꯇꯨꯡꯗ ꯕꯦꯗꯔꯨꯝꯗ ꯑꯃꯨꯛ ꯆꯪꯂꯛꯑꯒ ꯐꯃꯨꯡ ꯃꯌꯥꯗꯨꯗ ꯂꯦꯞꯂꯒ ꯃꯥꯒꯤ ꯃꯂꯌꯥꯅ ꯃꯥꯒꯤ ꯐꯃꯨꯡꯗ ꯏꯁꯤ ꯁꯤꯅ ꯇꯨꯝꯂꯤꯕꯗꯨ ꯎꯔꯒ ꯅꯣꯛꯐꯦꯠ ꯇꯧꯏ ꯅꯨꯄꯥꯗꯣ꯫ ꯃꯈꯨꯠ ꯑꯅꯤꯅ ꯈꯣꯡꯒ꯭ꯔꯥꯎ ꯄꯣꯀꯦꯠꯇꯨꯗ ꯍꯨꯝꯂꯒ ꯃꯥꯒꯤ ꯃꯂꯌꯥꯕꯨ ꯃꯃꯤꯠ ꯀꯨꯞꯇꯅ ꯌꯦꯡꯂꯤ꯫ ꯃꯆꯤꯟꯗꯁꯨ ꯇꯞꯅ ꯁꯣꯟꯖꯩ, "ꯑꯁꯨꯛ ꯐꯖꯕ, ꯑꯁꯨꯛ ꯅꯨꯡꯁꯤꯕ, ꯑꯁꯨꯛ ꯈꯣꯏꯗꯥꯖꯕ, ꯀꯔꯤ ꯁꯨꯃꯠꯌꯥꯏ ꯄꯨꯕꯤꯅꯣ ꯅꯪꯕꯣ? ꯃꯍꯧꯁꯥ ꯂꯥꯏꯔꯦꯝꯕꯤꯒꯤ ꯈꯨꯠꯁꯦꯝꯂꯥ? ꯅꯠꯇ꯭ꯔꯒꯅ ꯑꯩꯒꯤ ꯊꯃꯣꯏꯕꯨ ꯋꯥꯍꯟꯕ, ꯆꯥꯛꯍꯟꯕ, ꯂꯥꯡꯇꯛꯅꯍꯟꯕ ꯁꯨꯃꯠꯌꯥꯏ ꯄꯨꯕꯤ ꯂꯥꯏꯔꯦꯝꯕꯤ ꯃꯥꯒꯤ ꯈꯨꯠꯁꯦꯝꯂꯥ? ꯅꯨꯡꯁꯤ, ꯌꯥꯝ ꯅꯨꯡꯁꯤ꯫ ꯇꯥꯝꯆꯧꯅ ꯅꯪꯕꯨ ꯌꯥꯝ ꯅꯨꯡꯁꯤ꯫" ꯑꯆꯧꯕꯗꯣ ꯃꯣꯃꯣꯟ ꯑꯃꯨꯛ ꯅꯣꯛꯂꯤ꯫ "ꯀꯌꯥ ꯅꯨꯡꯉꯥꯏꯅ ꯇꯨꯝꯂꯤꯅꯣ ꯌꯦꯡꯉꯨꯅꯦ꯫ ꯑꯩꯕꯨ ꯍꯧꯗꯣꯛꯄꯤꯔꯁꯤꯔꯦ?" "ꯇꯨꯝꯖꯈꯤꯁꯅꯨꯗ, ꯌꯥꯝ ꯉꯜꯂꯤ꯫ ꯑꯍꯤꯡꯁꯨ ꯊꯦꯡꯅ ꯇꯨꯝꯈꯤꯕꯅꯤ, ꯉꯥꯏꯍꯥꯛ ꯇꯨꯝꯖꯈꯤꯁꯅꯨ꯫" ꯑꯁꯨꯝ ꯈꯟꯅ ꯈꯟꯅ ꯏꯕꯣꯆꯧꯕꯅ ꯀꯥꯡꯈꯜꯗꯣ ꯅꯥꯀꯟ ꯑꯃꯗ ꯍꯥꯏꯒꯠꯂꯒ ꯌꯦꯞꯁꯤꯜꯂꯤ꯫ ꯃꯁꯥꯗꯣ ꯍꯥꯏꯐꯦꯠ ꯅꯣꯟꯊꯔꯒ ꯇꯨꯝꯂꯤꯕꯤ ꯃꯥꯒꯤ ꯃꯂꯌꯥꯒꯤ ꯂꯥꯏꯕꯛꯇꯨꯗ ꯅꯨꯡꯁꯤꯅ ꯑꯃꯨꯛꯇꯪ ꯆꯨꯞꯄꯤꯔꯝꯂꯒ ꯀꯥꯗꯨꯗꯒꯤ ꯊꯣꯛꯈ꯭ꯔꯦ꯫ ꯃꯦꯟ ꯗꯣꯔꯗꯨ ꯍꯥꯡꯗꯣꯛꯂꯒ ꯃꯄꯥꯟꯗ ꯊꯣꯛꯂꯛꯄꯗꯗꯤ ꯑꯀꯥꯁꯇꯨ ꯁꯨꯃꯥꯡ ꯊꯦꯂꯣꯡ ꯆꯥꯏꯔꯤꯕꯗꯣ ꯁꯤꯠ ꯅꯥꯟꯅ ꯂꯣꯏꯁꯤꯜꯂꯒ ꯂꯩꯔꯝꯃꯤ꯫ ꯑꯀꯥꯁ ꯎꯕꯗ ꯏꯕꯣꯆꯧꯕꯅ, "ꯏꯅꯥꯎꯁꯦ ꯉꯁꯤꯗꯤ ꯌꯥꯍꯧ ꯌꯥꯝ ꯉꯜꯂꯤꯗ꯫ ꯅꯨꯄꯤ ꯃꯆꯥꯁꯤ ꯉꯥꯏꯔꯦꯅꯦ, ꯁꯤꯠꯄꯒ ꯁꯦꯡꯕꯒ ꯁꯨꯃꯥꯡ ꯃꯥꯡꯒꯣꯜꯁꯦ ꯁꯤꯠ ꯅꯥꯜꯂꯦ ꯍꯥꯏ ꯋꯥꯅꯦ꯫" "ꯍꯣꯏ ꯇꯥꯝꯆꯧ, ꯉꯁꯤꯗꯤ ꯅꯅꯥꯎꯁꯦ ꯈꯔ ꯉꯜꯂꯤ꯫ ꯅꯣꯡꯁꯦ ꯉꯥꯟꯊꯣꯛꯂꯕꯗꯤ ꯃꯧ ꯑꯅꯧꯕꯤ ꯌꯦꯡꯕ ꯂꯥꯛꯅꯒꯗꯕ ꯃꯌꯥꯝꯁꯤꯅ ꯄꯤꯛ ꯊꯜꯂꯅꯤ ꯇꯧꯕꯅꯤ꯫ ꯑꯗꯨꯒꯤꯅꯤ ꯅꯅꯥꯎꯅ ꯉꯟꯇꯥꯅ ꯍꯧꯒꯠꯂꯒ ꯇꯩꯊꯣꯛ ꯅꯥꯟꯊꯣꯛꯂꯤꯕꯁꯦ꯫" "ꯏꯅꯥꯎꯗꯤ ꯃꯔꯝ ꯌꯥꯝ ꯃꯣꯛꯏ꯫ ꯅꯨꯄꯤ ꯃꯆꯥ ꯃꯔꯥꯏ ꯑꯃ ꯍꯦꯜꯂꯦꯅꯦ ꯇꯧꯔꯤꯁꯦ꯫ ꯇꯧꯔꯣ, ꯇꯧꯔꯣ, ꯅꯪꯅ ꯊꯣꯛꯄ ꯇꯧꯔꯣꯀꯣ꯫ ꯁꯥꯄꯝ ꯂꯩꯀꯥꯏꯒꯤ ꯏꯆꯦꯃ ꯃꯂꯌꯥꯅ ꯌꯨꯝꯁꯤꯒꯤ ꯃꯧ ꯑꯣꯏꯅ ꯂꯥꯛꯄꯁꯤꯗ ꯅꯅꯥꯎꯗꯤ ꯍꯔꯥꯎꯃꯟꯗꯅ ꯑꯍꯤꯡꯒ ꯇꯨꯝꯗ꯭ꯔꯕꯅꯦ ꯇꯥꯝꯆꯧ꯫ ꯉꯟꯇꯥꯅ ꯍꯧꯒꯠꯂꯒ ꯍꯦꯛꯇ ꯍꯣꯠꯅꯔꯕꯅꯤ꯫ ꯑꯗꯣ ꯇꯥꯝꯆꯧ, ꯇꯥꯝꯆꯧꯁꯨ ꯉꯁꯤꯗꯤ ꯌꯥꯝ ꯉꯜꯂꯤ꯫ ꯅꯍꯥꯟ ꯃꯈꯩꯗꯤ ꯄꯨꯡ 5:30, 6ꯇ ꯋꯥꯀꯤꯡ ꯇꯥꯏꯃꯤꯡꯗ ꯍꯧꯒꯠꯄꯅꯤ꯫ ꯏꯕꯣꯆꯧꯕꯁꯨ ꯅꯣꯛꯂꯛꯏ꯫ ꯑꯀꯥꯁꯇ ꯑꯃꯨꯛꯁꯨ ꯃꯈꯥ ꯇꯥꯏ꯫ ꯑꯗꯣ ꯇꯥꯝꯆꯧ, ꯇꯥꯝꯆꯧꯅ ꯉꯟꯇꯥꯅ ꯍꯧꯒꯠꯂꯛꯏꯕꯁꯦ ꯏꯆꯦ ꯃꯥꯅ ꯇꯨꯝꯍꯟꯗꯕ ꯃꯥꯜꯂꯦꯗ꯫ ꯇꯥꯟꯊꯣꯔꯛꯏꯔꯣ? ꯈꯨꯉꯟ ꯑꯃ ꯇꯧꯋꯦꯕ꯫ ꯅꯠꯇ꯭ꯔꯒꯅ ꯀꯅꯥꯝꯇ ꯍꯧꯒꯠꯅꯗ꯭ꯔꯤꯉꯩꯗ ꯏꯆꯦ ꯃꯥꯅ ꯇꯧꯒꯗꯕ ꯊꯕꯛ ꯃꯌꯥꯝꯁꯦ ꯇꯥꯝꯆꯧꯅ ꯂꯣꯏꯅ ꯃꯤ ꯎꯗ꯭ꯔꯤꯀꯥꯟꯗ ꯇꯧꯊꯣꯛꯎꯔꯒꯦꯅ ꯍꯧꯒꯠꯂꯛꯏꯔꯣ? ꯍꯥ ꯇꯥꯝꯆꯧ? ꯑꯀꯥꯁ, ꯇꯥꯝꯆꯧꯁꯦ ꯇꯨꯝꯕ ꯌꯥꯗ꯭ꯔꯕ, ꯑꯗꯨꯅꯅꯤ꯫ ꯅꯣꯏ ꯅꯆꯦꯃꯅ ꯇꯨꯝꯍꯟꯗꯕꯒ ꯅꯠꯇꯦꯀꯣ꯫ ꯑꯗꯣ ꯇꯥꯝꯆꯧ, ꯀꯩꯒꯤ ꯇꯨꯝꯕ ꯌꯥꯗ꯭ꯔꯤꯅꯣ? ꯇꯨꯝꯅꯤꯡꯗ꯭ꯔꯕ ꯍꯥꯏꯕꯗꯨꯅꯤ꯫ ꯏꯁꯥꯁꯤ ꯆꯪ ꯑꯃ ꯈꯔ ꯆꯔꯥꯡꯉꯩꯅꯤ꯫ ꯏꯆꯦꯃꯅ ꯃꯅꯥꯛꯇ ꯂꯩꯕꯗꯨꯗ ꯋꯥꯈꯜꯗꯣ ꯏꯔꯥꯡ ꯂꯥꯡꯂꯤ ꯑꯣꯏꯔꯝꯒꯅꯤꯅꯦ ꯇꯥꯝꯆꯧ꯫ ꯅꯪꯗꯤ ꯈꯪꯈ꯭ꯔꯄꯣꯠꯅꯤ꯫ ꯑꯩꯈꯣꯏ ꯅꯥꯎꯕꯤꯒ ꯅꯕꯥꯅꯤꯅ ꯈꯪꯉꯤꯁꯦ ꯑꯃꯨꯛꯇꯣꯏꯕ ꯉꯥꯡꯅꯕꯒ ꯉꯝꯕ ꯅꯠꯇꯦ ꯋꯥꯅꯤ꯫ ꯇꯥꯝꯆꯧ, ꯈꯪꯗ꯭ꯔꯗꯤ ꯀꯩꯅꯣ? ꯇꯥꯝꯆꯧꯒꯤ ꯃꯑꯣꯡꯗꯅ ꯈꯪꯕ ꯇꯥꯕꯅꯤ꯫ ꯑꯩ, ꯌꯥꯔꯦ, ꯇꯧꯔꯤꯕ ꯅꯊꯧꯗꯣ ꯂꯣꯏꯁꯤꯜꯂꯨ꯫ ꯁꯨꯝ ꯉꯥꯡꯂꯒ ꯂꯩ ꯋꯥꯅꯤ꯫ ꯍꯣꯏ ꯇꯥꯝꯆꯧ, ꯂꯣꯏꯁꯤꯟꯖꯔꯒꯦ꯫ ꯑꯗꯣ ꯇꯥꯝꯆꯧ, ꯏꯃꯥꯗꯤ ꯍꯧꯒꯠꯍꯧꯔꯕꯣ? ꯍꯧꯒꯠꯍꯧꯗ꯭ꯔꯤꯅꯦ, ꯉꯜꯂꯤ, ꯉꯥꯏꯍꯥꯛ ꯇꯨꯝꯖꯈꯤꯁꯅꯨꯗ꯫ ꯑꯀꯥꯁꯇꯣ ꯊꯤꯛ ꯊꯤꯛ ꯅꯣꯛꯏ꯫ ꯑꯩꯈꯣꯏ ꯇꯥꯝꯆꯧꯁꯦ ꯌꯥꯝ ꯊꯨꯅ ꯆꯦꯟꯖ ꯇꯧꯏꯀꯣ꯫ ꯏꯆꯦ ꯃꯥꯗꯤ ꯌꯧꯔꯛꯄꯗ ꯉꯥꯏ꯫ ꯑꯗꯣ ꯌꯥꯗꯦꯀꯣ꯫ ꯑꯦ, ꯑꯩꯅ ꯀꯔꯤ ꯇꯧꯔꯒꯦ ꯑꯀꯥꯁ? ꯏꯆꯦ ꯃꯥ ꯀꯟꯈꯠꯄꯤꯒ ꯇꯧꯋꯦ ꯋꯥꯅꯦ꯫ ꯑꯉꯥꯡ, ꯅꯪ ꯁꯤꯅꯤꯍꯦ꯫ ꯅꯥꯎꯕꯤꯒ ꯅꯕꯥꯅꯤꯁꯨ ꯀꯃꯥꯏ ꯉꯥꯡꯅꯁꯤꯒꯦ ꯑꯩꯕꯣ? ꯑꯀꯥꯁꯇꯣ ꯏꯕꯣꯆꯧꯕꯗ ꯅꯣꯛꯁꯤꯜꯂꯛꯏ꯫ ꯑꯗꯨꯒ ꯃꯝꯂꯤ ꯃꯝꯂꯤꯕꯗꯨꯗ ꯒꯝꯂꯥꯒꯤ ꯂꯩꯁꯤꯡꯗꯣ ꯏꯁꯤꯡ ꯑꯃꯨꯛ ꯆꯥꯏꯕ ꯍꯧꯈ꯭ꯔꯦ꯫ ꯏꯕꯣꯆꯧꯕꯁꯨ ꯅꯣꯡꯉꯥꯜꯂꯝꯗꯥꯏꯒꯤ ꯊꯥꯕꯜ ꯃꯉꯥꯜꯗꯨꯗ ꯁꯨꯃꯥꯡ ꯑꯀꯣꯏꯕꯗꯨꯗ ꯍꯪꯒꯠ ꯍꯟꯗꯥ ꯆꯠꯂꯤ꯫ ꯑꯀꯥꯁꯇ ꯂꯩ ꯏꯁꯤꯡ ꯆꯥꯏꯅ ꯆꯥꯏꯅ ꯏꯕꯣꯆꯧꯕꯅ ꯁꯨꯃꯥꯡꯗ ꯍꯪꯒꯠ ꯍꯟꯗꯥ ꯆꯠꯂꯤꯕꯗꯣ ꯌꯦꯡꯂꯒ ꯅꯣꯛꯂꯤ꯫ ꯇꯧꯔꯤꯁꯦ ꯌꯦꯡꯉꯨꯅꯦ, ꯁꯣꯔꯣꯛꯇꯅ ꯋꯥꯀꯤꯡ ꯂꯥꯛꯅꯔꯤꯕ ꯃꯌꯥꯝꯁꯤꯅ ꯄꯨꯡꯂꯥꯡ ꯂꯥꯡꯉꯤ꯫ ꯃꯌꯥꯝ ꯑꯉꯟꯕꯒꯤ ꯋꯥꯀꯤꯡ ꯂꯥꯛꯅꯔꯤꯁꯦ ꯃꯥꯁꯨ ꯆꯠꯂꯨꯒꯦ ꯍꯥꯏꯗꯣꯏꯅꯦꯕ꯫ ꯁꯨꯃꯥꯡꯁꯤꯗ ꯍꯪꯒꯠ ꯍꯟꯗꯥ ꯆꯠꯂꯤꯁꯦ ꯋꯥꯀꯤꯡ ꯆꯠꯂꯤꯅꯤ ꯃꯥꯅ ꯇꯧꯔꯤꯁꯦ꯫ ꯁꯨꯃꯥꯡꯁꯤꯗ ꯍꯪꯒꯠ ꯍꯟꯗꯥ ꯆꯠꯂꯒ ꯃꯇꯨ ꯁꯪꯂꯤꯕ꯫ ꯃꯈꯥ ꯂꯩꯀꯥꯏ ꯏꯟꯖꯤꯅꯤꯌꯥꯔ ꯍꯦꯔꯣ ꯁꯥꯕꯁꯤꯅ ꯇꯧꯗꯧꯔꯤꯁꯦ ꯂꯨꯗꯧꯔꯤꯗ꯫ ꯅꯨꯄꯤꯗꯤ ꯉꯔꯥꯡꯗ ꯆꯦꯜꯂꯛꯄꯗ ꯉꯥꯏꯔꯤ, ꯅꯣꯡ ꯐꯥꯕ ꯉꯥꯟꯗ꯭ꯔꯤ꯫ ꯑꯗꯨꯕꯨ ꯑꯩꯈꯣꯏ ꯍꯦꯔꯣꯁꯤꯗꯤ ꯑꯗꯥꯒ ꯅꯠꯇꯦꯅꯦ, ꯄꯨꯔꯥ ꯑꯃꯁꯨ ꯑꯣꯜꯂꯦ꯫ ꯀꯨꯝꯍꯩ ꯅꯨꯡꯉꯥꯏꯗꯣꯔꯤ꯫ ꯌꯦꯡꯒꯦꯗ ꯍꯦ꯫" ꯑꯀꯥꯁꯁꯨ ꯃꯆꯤꯟꯗ ꯉꯥꯡ ꯉꯥꯡꯅ ꯏꯕꯣꯆꯧꯕꯗ ꯑꯣꯟꯁꯤꯜꯂꯒ ꯑꯃꯨꯛ ꯍꯥꯏꯔꯛꯑꯦ, "ꯇꯥꯝꯆꯧ, ꯋꯥꯀꯤꯡꯂꯣ ꯁꯨꯃꯥꯡꯗꯨꯗ ꯍꯪꯒꯠ ꯍꯟꯗ ꯆꯠꯂꯤꯗꯨꯕꯣ? ꯉꯁꯤꯗꯤ ꯑꯩꯈꯣꯏ ꯇꯥꯝꯆꯧꯒꯤ ꯋꯥꯀꯤꯡꯁꯦ ꯁꯨꯃꯥꯡꯗ ꯑꯣꯏꯅ ꯍꯣꯠꯅꯔꯦꯀꯣ꯫ ꯊꯣꯡꯒꯥꯜꯂꯣꯝꯗꯒ ꯍꯥꯏꯗꯣꯛꯇ꯭ꯔꯦꯕ꯫ ꯃꯁꯤ ꯑꯉꯥꯡꯁꯤꯗꯤꯕ, ꯑꯩꯇ ꯆꯪꯖꯈ꯭ꯔꯒꯦ꯫" ꯋꯥꯗꯣ ꯍꯥꯏꯔꯒ ꯏꯕꯣꯆꯧꯗꯣ ꯅꯣꯡꯃꯤ ꯅꯣꯡꯃꯤ ꯏꯃꯨꯡꯗ ꯃꯈꯣꯡꯗꯣ ꯒꯝ ꯒꯝ ꯊꯥꯡꯗꯨꯅ ꯆꯪꯈ꯭ꯔꯦ꯫ ꯑꯀꯥꯁꯁꯨ ꯏꯕꯣꯆꯧꯕꯒꯤ ꯃꯇꯧꯗꯨꯗ ꯅꯣꯛꯂꯒ ꯌꯦꯡꯍꯧꯔꯤ꯫ ꯏꯕꯣꯆꯧꯕꯅ ꯃꯥꯒꯤ ꯀꯥꯗ ꯆꯪꯂꯛꯄꯗꯗꯤ ꯃꯂꯌꯥꯗꯣ ꯍꯧꯒꯠꯂꯝꯂꯦ꯫ ꯐꯃꯨꯡ ꯃꯆꯤꯗꯨꯗ ꯃꯈꯣꯡꯗꯣ ꯌꯥꯟꯊꯔꯒ ꯐꯝꯂꯒ ꯂꯩꯔꯝꯃꯤ꯫ ꯏꯕꯣꯆꯧꯕꯅ, "ꯑꯦ, ꯍꯧꯒꯠꯂꯕ꯭ꯔꯣ? Good morning." "Morning." "ꯉꯜꯂꯤ, ꯉꯥꯏꯍꯥꯛ ꯇꯨꯝꯈꯣ ꯌꯥꯗ꯭ꯔꯣ?" "ꯇꯨꯝꯖꯈꯤꯁꯅꯣꯅ ꯇꯥꯝꯆꯧꯅ ꯍꯧꯗꯣꯛꯄꯤꯗ꯭ꯔꯕꯅꯤ꯫ ꯑꯗꯣ ꯐꯔꯦ, ꯍꯧꯒꯠꯂꯕꯅꯤꯅ ꯋꯥꯁꯔꯨꯝ ꯂꯣꯝꯗ ꯆꯪꯂꯨꯔꯣ꯫ ꯇꯥꯝꯆꯧꯅ ꯏꯁꯤꯡ ꯑꯁꯥꯕ ꯊꯝꯕꯤꯔꯝꯂꯕꯅꯤ꯫" ꯃꯂꯌꯥ ꯃꯃꯤꯠꯇꯣ ꯇꯔꯨ ꯇꯔꯨ ꯃꯥꯒꯤ ꯇꯥꯝꯆꯧꯗ ꯌꯦꯡꯂꯛꯏ꯫ "ꯇꯥꯝꯆꯧ, ꯕ꯭ꯔꯁꯀ ꯁꯥꯄꯣꯟꯒ ꯄꯤꯌꯣ, ꯑꯩ ꯏꯔꯨꯖꯔꯨꯔꯒꯦ꯫" "ꯑꯦ, ꯇꯥꯝꯆꯧꯗꯤ ꯉꯔꯥꯡ ꯃꯔꯥꯡ ꯃꯔꯥꯡ ꯇꯧꯕꯗꯨꯗ ꯀꯥꯎꯔꯦꯗꯅ꯫ ꯕ꯭ꯔꯁꯇꯣ ꯉꯔꯥꯡ ꯅꯨꯃꯤꯗꯥꯡ ꯂꯩꯔꯝꯂꯗꯤ ꯐꯒꯗꯕ꯫ ꯑꯗꯣ ꯐꯔꯦ, ꯗꯨꯀꯥꯟ ꯐꯝꯕ ꯑꯉꯥꯡ ꯑꯃꯗ ꯐꯣꯟ ꯇꯧꯈ꯭ꯔꯒꯦ꯫ ꯁꯥꯄꯣꯟꯗꯤ ꯋꯥꯁꯔꯨꯝꯗ ꯇꯥꯝꯆꯧꯅ ꯁꯤꯖꯤꯟꯅꯕꯒꯤ ꯂꯩꯕꯅꯤ, ꯐꯗꯤꯁꯨ ꯂꯩꯍꯧꯕꯅꯤ, ꯑꯗꯨꯗ ꯇꯧꯔꯝꯃꯨ꯫" "ꯌꯥꯔꯣꯏꯌꯦ, ꯑꯩꯗꯤ ꯑꯇꯣꯞꯄ ꯁꯥꯄꯣꯟ ꯁꯤꯖꯤꯟꯅꯅꯤꯡꯗꯤꯌꯦ꯫" "ꯑꯦ, ꯀꯔꯝꯕ ꯁꯥꯄꯣꯟꯅꯣꯅꯦ? ꯇꯥꯝꯆꯧꯗ ꯍꯥꯏꯌꯨ꯫" "ꯑꯩꯗꯤ ꯑꯣꯔꯤꯐ꯭ꯂꯦꯝꯒꯤ ꯃꯤꯜꯛ ꯑꯦꯟ ꯍꯅꯤꯒꯤ ꯁꯥꯄꯣꯟꯗꯣ ꯑꯗꯨ ꯁꯤꯖꯤꯟꯅꯩꯌꯦ꯫" "ꯍꯣꯏ, ꯍꯣꯏ, ꯑꯗꯨ ꯍꯥꯏꯈ꯭ꯔꯒꯦꯁꯦ꯫" ꯆꯥꯔꯖ ꯇꯧꯔꯤꯕ ꯐꯣꯟꯗꯣ ꯂꯧꯊꯣꯛꯑꯒ ꯁꯠ ꯍꯥꯡꯉꯤ, ꯑꯗꯨꯒ ꯃꯈꯣꯏꯒꯤ ꯂꯩꯀꯥꯏ ꯗꯨꯀꯥꯟ ꯐꯝꯕ ꯑꯉꯥꯡ ꯑꯃꯗ ꯀꯣꯜ ꯇꯧꯁꯤꯜꯂꯤ꯫ ꯅꯨꯄꯥ ꯃꯆꯥꯗꯨꯁꯨ ꯁꯠ ꯄꯥꯏꯔꯛꯏ꯫ "ꯍꯜꯂꯣ, ꯇꯥꯝꯆꯧ?" "ꯅꯥꯎꯆꯥ, ꯈꯔꯕꯨꯗꯤ ꯉꯜꯂꯦ, ꯑꯗꯨ ꯗꯨꯀꯥꯟ ꯍꯥꯡꯉꯨ, ꯇꯥꯝꯆꯧ ꯄꯣꯠ ꯂꯧꯒꯦ꯫" "ꯀꯔꯤ ꯄꯣꯠꯅꯣ ꯇꯥꯝꯆꯧ?" "ꯕ꯭ꯔꯁꯀ ꯁꯥꯄꯣꯟꯒ꯫" ꯅꯥꯎꯆꯥꯗꯣ ꯐꯣꯟꯒꯤ ꯁ꯭ꯀ꯭ꯔꯤꯟꯗꯨꯗ ꯅꯣꯛꯁꯤꯜꯂꯤ꯫ "ꯇꯥꯝꯆꯧ, ꯏꯇꯩꯃꯒꯤꯔꯣ? ꯁꯥꯄꯝ ꯂꯩꯀꯥꯏꯒꯤ ꯏꯇꯩꯃ ꯃꯂꯌꯥꯗꯣ ꯉꯔꯥꯡ ꯇꯥꯝꯆꯧꯅ ꯆꯦꯜꯂꯦ ꯍꯥꯏ꯫ ꯑꯗꯣ ꯏꯇꯩꯃꯒꯤ ꯅꯠꯇ꯭ꯔꯣ?" "ꯅꯪꯃꯁꯨ ꯍꯧꯔꯛꯂꯕ꯭ꯔꯥ? ꯑꯀꯥꯁꯀ ꯑꯩꯈꯣꯏ ꯅꯥꯎꯕꯤꯒ ꯉꯥꯡꯅꯕ ꯉꯝꯗ꯭ꯔꯤꯉꯩꯗ ꯅꯪꯁꯨ ꯑꯃꯨꯛ ꯌꯥꯎꯁꯤꯜꯂꯕꯅꯤꯅꯦ꯫ ꯑꯗꯣ ꯌꯥꯔꯦ, ꯈꯥꯏ ꯂꯩꯔꯅꯨ꯫ ꯈꯔ ꯊꯨꯅ ꯊꯣꯛꯂꯛꯅꯕ ꯇꯧꯔꯣꯀꯣ, ꯇꯥꯝꯆꯧ ꯉꯥꯏꯔꯕꯅꯤ꯫" "ꯀꯔꯝꯕ ꯁꯥꯄꯣꯟꯅꯣ ꯇꯥꯝꯆꯧ? ꯑꯃ ꯍꯦꯛꯇ ꯌꯥꯕ꯭ꯔꯣ?" "ꯑꯣꯔꯤꯐ꯭ꯂꯦꯝꯒꯤ ꯃꯤꯜꯛ ꯑꯦꯟ ꯍꯅꯤ ꯍꯥꯏꯕ꯭ꯔꯥ ꯀꯩꯅꯣꯝ ꯍꯥꯏꯅꯦ ꯅꯣꯏ ꯅꯇꯩꯃꯁꯦ꯫ ꯑꯣꯔꯤꯐ꯭ꯂꯦꯝꯒꯤ ꯁꯥꯄꯣꯟꯗꯣ ꯑꯗꯨ ꯄꯤꯗ꯭ꯔꯗꯤ ꯏꯔꯨꯖꯔꯣꯏꯅ ꯅꯤꯡꯉꯥꯏ ꯇꯧꯔꯒ ꯂꯩꯔꯦꯅꯦ꯫" ꯋꯥꯗꯣ ꯍꯥꯏꯔꯒ ꯃꯂꯌꯥꯗ ꯏꯕꯣꯆꯧꯕꯅ ꯃꯤꯠꯆꯤ ꯈꯠꯆꯤꯜꯂꯤ꯫ ꯃꯂꯌꯥꯗꯨ ꯃꯃꯥꯏꯗꯨ ꯇꯞꯅ ꯅꯣꯟꯊꯈ꯭ꯔꯦ꯫ ꯇꯥꯝꯆꯧ, ꯇꯥꯝꯆꯧ ꯁꯤꯗꯤꯕ꯫ ꯑꯗꯣ ꯌꯥꯔꯦ, ꯇꯥꯝꯆꯧꯒꯤꯗ ꯉꯥꯏꯔꯝꯃꯣ, ꯑꯩ ꯑꯣꯏꯅ ꯊꯤꯟꯖꯔꯛꯑꯒꯦ꯫" "ꯐꯔꯦꯅꯦ ꯑꯗꯨꯗꯤ, ꯈꯔ ꯊꯨꯔꯣꯀꯣ ꯅꯥꯎꯆꯥ꯫" "ꯍꯣꯏ ꯇꯥꯝꯆꯧ꯫" ꯑꯁꯤ ꯍꯥꯏꯔꯝꯃꯒ ꯐꯣꯟꯗꯣ ꯊꯝꯈ꯭ꯔꯦ꯫ ꯐꯣꯟ ꯊꯝꯂ ꯃꯇꯨꯡ ꯏꯕꯣꯆꯧꯕꯅ ꯃꯂꯌꯥꯗ ꯑꯃꯨꯛ ꯅꯣꯛꯁꯤꯜꯂꯛꯏ꯫ "ꯁꯛꯊꯤꯕꯤ, ꯉꯥꯏꯍꯥꯛ ꯉꯥꯏꯔꯝꯃꯣꯅꯦ, ꯇꯥꯝꯆꯧ ꯊꯣꯛꯈꯤꯒꯦ꯫" ꯏꯕꯣꯆꯧꯕ ꯀꯥꯗꯨꯗꯒꯤ ꯄ꯭ꯔꯞ ꯄ꯭ꯔꯞ ꯊꯣꯛꯈ꯭ꯔꯦ꯫ ꯃꯥꯡꯒꯣꯟ ꯌꯧꯔꯛꯄꯗ ꯏꯕꯣꯆꯧꯕꯗꯣ ꯑꯀꯥꯁꯅ ꯀꯔꯤ ꯑꯃꯨꯛ ꯍꯥꯏꯔꯛꯀꯗꯒꯦ ꯈꯟꯗꯨꯅ ꯉꯥꯏꯍꯥꯛꯇꯤ ꯂꯦꯞꯂꯒ ꯂꯩ꯫ ꯍꯥꯏꯐꯦꯠ ꯂꯦꯞꯁꯤꯟꯅꯔꯝꯂꯒ ꯏꯕꯣꯆꯧꯕꯗꯣ ꯃꯥꯡꯒꯣꯟꯗꯒꯤ ꯀꯨꯝꯊꯔꯛꯂꯤ꯫ ꯑꯗꯨꯒ ꯊꯕꯛ ꯇꯧꯗꯨꯅ ꯂꯩꯔꯤꯕ ꯑꯀꯥꯁꯇ ꯃꯃꯤꯠꯇꯣ ꯐꯂꯞ ꯐꯂꯞ ꯌꯦꯡꯂꯝꯂꯒ ꯒꯦꯠꯂꯣꯝꯗ ꯄ꯭ꯔꯞ ꯄ꯭ꯔꯞ ꯊꯣꯛꯈ꯭ꯔꯦ꯫ ꯑꯅꯤꯗꯨ ꯉꯥꯏꯍꯥꯛꯇꯤ ꯇꯨꯃꯤꯟ ꯂꯩꯅꯩ꯫ ꯉꯥꯏꯍꯥꯛ ꯑꯗꯨꯝ ꯂꯩꯔꯕ ꯇꯨꯡꯗ ꯏꯕꯣꯆꯧꯕꯗꯨ ꯃꯂꯌꯥꯕꯨ ꯃꯊꯥꯗ ꯇꯞꯅꯁꯨ ꯀꯣꯟꯁꯤꯟꯈ꯭ꯔꯦ꯫ ꯑꯗꯨꯒ ꯃꯂꯌꯥꯒꯤ ꯃꯀꯣꯛꯇꯨ ꯇꯞꯅ ꯊꯥꯡꯒꯠꯄꯤꯔꯒ ꯃꯈꯨꯗꯥꯡꯗꯨꯗ ꯃꯣꯟ ꯈꯥꯡꯍꯜꯂꯒ ꯃꯈꯨꯠ ꯑꯅꯤꯗꯨꯅ ꯃꯂꯌꯥꯕꯨ ꯆꯦꯠꯅ ꯀꯣꯟꯁꯤꯟꯈ꯭ꯔꯦ꯫ ꯃꯂꯌꯥ ꯄꯨꯟꯁꯤꯒꯤ ꯑꯍꯥꯟꯕ ꯑꯣꯏꯅ ꯃꯥꯒꯤ ꯊꯋꯥꯏ ꯑꯣꯏꯕ ꯊꯃꯣꯏꯅꯨꯡꯗꯨꯗ ꯄꯥꯝꯃꯨꯅ ꯅꯨꯡꯁꯤꯅ ꯂꯣꯠꯅ ꯆꯦꯠꯅ ꯂꯣꯠꯇꯨꯅ ꯊꯝꯖꯔꯛꯄ ꯃꯥꯒꯤ ꯇꯥꯝꯆꯧꯒꯤ ꯃꯊꯥꯗ ꯇꯞꯅ ꯆꯪꯈ꯭ꯔꯦ꯫ ꯃꯤꯀꯨꯞꯇꯨꯗ ꯑꯅꯤꯗꯣ ꯁꯪꯁꯥꯔꯁꯦ ꯃꯣꯏꯒꯤ ꯑꯣꯏꯔꯕꯣꯏꯗ ꯈꯜꯂꯤ꯫ ꯑꯍꯤꯡꯒꯤ ꯑꯆꯤꯛꯄ ꯃꯥꯁꯨ ꯑꯅꯤꯗꯨꯒꯤ ꯃꯇꯧꯗꯨꯗ ꯏꯀꯥꯏꯔ ꯃꯥꯜꯂꯦ, ꯍꯦꯟꯅ ꯆꯤꯛꯄ ꯍꯥꯏꯗꯨ ꯑꯣꯏꯈ꯭ꯔꯦ꯫ ꯂꯤꯔꯤ ꯂꯤꯔꯤ ꯍꯨꯝꯕ ꯑꯍꯤꯡꯒꯤ ꯅꯨꯡꯁꯤꯠ ꯄꯨꯕ ꯃꯥꯂꯪꯕ ꯃꯥꯁꯨ ꯏꯀꯥꯏꯔꯤ꯫ ꯃꯅꯤꯡ ꯇꯝꯅ ꯍꯥꯏꯅ ꯍꯨꯝꯅ ꯑꯏꯪꯕ ꯅꯨꯡꯁꯤꯠ ꯃꯥꯅ ꯂꯤꯔꯤ ꯂꯤꯔꯤ ꯍꯨꯝꯗꯨꯅ ꯑꯆꯤꯛꯄ ꯃꯥꯒꯤ ꯂꯩꯇꯦꯡ ꯑꯣꯏꯔꯝꯕꯅꯤ꯫ ꯑꯗꯨꯕꯨ ꯆꯞ ꯂꯦꯞꯈ꯭ꯔꯦ꯫ ꯑꯍꯤꯡꯒꯤ ꯆꯦꯛꯂꯥ ꯀꯌꯥ, ꯀꯧꯖꯦꯡ ꯍꯔꯧ ꯐꯥꯎꯕ ꯑꯅꯤꯗꯨꯒꯤ ꯃꯇꯧꯗꯨꯗ ꯌꯦꯡꯉꯝꯗ꯭ꯔꯦ ꯍꯥꯏꯕꯒꯤ ꯃꯇꯥꯒꯨꯝ ꯃꯀꯣꯟꯗ ꯇꯨꯃꯤꯟ ꯇꯨꯃꯤꯟ ꯆꯪꯅꯈ꯭ꯔꯦ꯫ ꯆꯦꯛꯃꯨꯛ ꯂꯥꯎꯅꯈꯤꯗ꯭ꯔꯦ꯫ ꯑꯗꯨꯕꯨ ꯉꯁꯤꯗ ꯌꯨꯝꯕꯥꯟ ꯄꯨꯟꯁꯤꯗ ꯈꯣꯡꯗꯥꯖꯔꯛꯂꯤꯕ ꯁꯥꯕꯤ ꯁꯥꯅꯧ ꯑꯅꯤꯗꯨꯗꯤ ꯇꯣꯉꯥꯟꯕ ꯁꯪꯁꯥꯔ ꯑꯃꯗ ꯂꯩꯔꯨꯔꯕ ꯃꯇꯨꯡ ꯑꯆꯤꯛꯄꯗꯣ ꯇꯞꯅ ꯊꯨꯒꯥꯏꯔꯛꯏ꯫ ꯏꯕꯣꯆꯧꯕꯅ, "ꯃꯥꯂꯤ, ꯇꯨꯝꯅꯤꯡꯂꯦ ꯍꯥꯏꯗꯥꯏꯅꯦ ꯅꯪꯕꯣ? ꯇꯨꯝꯗ꯭ꯔꯗꯤ ꯀꯩꯗꯧꯔꯒꯦ?" ꯍꯪꯂꯛꯂꯤꯕ ꯋꯥꯍꯪꯗꯣ ꯃꯂꯌꯥ ꯏꯕꯣꯆꯧꯕꯒꯤ ꯃꯊꯥꯗ ꯂꯩꯅ ꯂꯩꯅ, "ꯀꯃꯥꯏꯅ ꯇꯨꯝꯗꯣꯏꯅꯣ? ꯇꯥꯝꯆꯧꯅ ꯇꯨꯝꯕꯁꯨ ꯊꯨꯒꯥꯏꯕꯤꯔꯦ, ꯑꯗꯣ ꯍꯧꯖꯤꯛꯇꯤ ꯇꯨꯝꯅꯤꯡꯗ꯭ꯔꯦ꯫" ꯃꯂꯌꯥꯅ ꯌꯥꯝ ꯑꯣꯏꯅꯅ ꯍꯥꯏꯔꯛꯄꯗꯨꯗ ꯏꯕꯣꯆꯧꯕꯗꯨ ꯇꯞꯅ ꯅꯣꯛꯂꯛꯏ꯫ ꯑꯗꯨꯒ ꯃꯂꯌꯥꯒꯤ ꯅꯥꯀꯣꯡ ꯃꯌꯥꯗꯨꯗ ꯃꯆꯤꯟꯗꯨ ꯊꯝꯃꯒ, ꯃꯤꯅ ꯀꯔꯝ ꯀꯥꯟꯗ ꯅꯪꯒꯤ ꯇꯨꯝꯕ ꯊꯨꯒꯥꯏꯈ꯭ꯔꯒꯦ? ꯑꯁ, ꯇꯜꯂꯤꯌꯦ ꯇꯥꯝꯆꯧꯁꯤꯗꯤ꯫ ꯑꯗꯣ ꯍꯧꯖꯤꯛꯇꯤ ꯇꯨꯝꯅꯤꯡꯗ꯭ꯔꯦ ꯍꯥꯏꯕ ꯅꯠꯇ꯭ꯔꯣ? ꯑꯗꯨꯗꯤ ꯇꯥꯝꯆꯧꯒ ꯋꯥꯔꯤ ꯈꯔ ꯁꯥꯁꯤꯔꯥ? ꯃꯥꯂꯦ, ꯇꯥꯏꯕꯪ ꯁꯦꯝꯕꯤꯕ ꯃꯄꯨ ꯃꯍꯥꯛꯄꯨ ꯉꯁꯤꯗꯤ ꯇꯥꯝꯆꯧꯅ ꯌꯥꯝ ꯊꯥꯒꯠꯂꯤ, ꯍꯥꯏꯅꯤꯡꯉꯥꯏ ꯂꯩꯇꯅ ꯊꯥꯒꯠꯂꯤ꯫ Thanks God. ꯀꯩꯒꯤꯅꯣ ꯇꯥꯝꯆꯧ? ꯑꯗꯨꯕꯨꯔꯣ? ꯍꯥꯏꯌꯨꯔꯥ? ꯍꯣꯏ, ꯍꯥꯏꯌꯣ꯫ ꯑꯁꯨꯛ ꯅꯨꯡꯁꯤꯕ, ꯑꯁꯨꯛ ꯐꯖꯕ, ꯑꯁꯨꯛ ꯌꯥꯝꯅ ꯈꯣꯏꯗꯥꯖꯕꯤ, ꯃꯇꯤꯛ ꯃꯒꯨꯟ ꯂꯩꯈ꯭ꯔꯕꯤ ꯑꯩꯒꯤ ꯃꯥꯂꯤꯅꯤꯕꯨ ꯌꯨꯝꯁꯤꯒꯤ ꯃꯧ ꯑꯃ ꯑꯣꯏꯅ ꯏꯁꯣꯔ ꯃꯥꯅ ꯏꯐꯝꯗ ꯁꯤꯟꯅꯕꯤꯕꯁꯦ, ꯇꯥꯝꯆꯧꯅ ꯏꯁꯣꯔ ꯃꯥꯕꯨꯗꯤ ꯊꯥꯒꯠꯇꯕ ꯉꯝꯗꯦ꯫ ꯇꯥꯝꯆꯧ, ꯑꯩꯒꯤ ꯑꯣꯏꯅ ꯏꯅꯥꯛꯇ ꯂꯦꯡꯗꯅ ꯂꯩꯔꯒꯗꯕ ꯃꯃꯜ ꯌꯥꯝꯂꯕ ꯂꯟ ꯑꯃꯕꯨ ꯏꯈꯪ ꯈꯪꯍꯧꯗꯅ ꯏꯐꯝꯗ ꯁꯤꯟꯅꯕꯤꯔꯕꯗ ꯇꯥꯝꯆꯧꯅ ꯏꯁꯣꯔ ꯃꯥꯕꯨ ꯀꯔꯝꯅ ꯊꯥꯒꯠꯂꯣꯏ? ꯉꯁꯤꯒꯤ ꯅꯪ ꯑꯩꯒꯤ ꯅꯨꯡꯉꯥꯏꯔꯕ ꯅꯨꯃꯤꯠꯁꯦ ꯏꯁꯣꯔ ꯃꯥꯅ ꯏꯐꯝꯗ ꯈꯨꯗꯣꯜ ꯇꯝꯕꯤꯕꯅꯤ꯫ ꯋꯥꯗꯣ ꯍꯥꯏꯔꯒ ꯏꯕꯣꯆꯧꯕꯗꯨ ꯑꯃꯨꯛꯁꯨ ꯃꯂꯌꯥꯕꯨ ꯆꯦꯠꯅ ꯀꯣꯟꯁꯤꯟꯈ꯭ꯔꯦ꯫ ꯃꯥꯂꯤꯌꯥ, ꯇꯥꯕ꯭ꯔꯣ? ꯇꯥꯏ꯫ ꯅꯪꯒꯤ ꯉꯁꯤꯒꯤ ꯈꯣꯡꯊꯥꯡ, ꯅꯪꯅ ꯊꯥꯡꯒꯗꯕ ꯈꯣꯡꯊꯥꯡꯗꯨꯒꯤꯗꯃꯛꯇ ꯇꯥꯝꯆꯧ ꯌꯥꯝ ꯋꯥꯈꯤ꯫ ꯃꯤꯀꯨꯞꯇꯨꯗ ꯅꯪꯒꯤ ꯈꯣꯡꯊꯥꯡꯗꯣ ꯀꯔꯝꯕ ꯃꯥꯏꯀꯩꯗ ꯊꯥꯡꯈꯤꯒꯗꯒꯦ ꯈꯟꯅ ꯈꯣꯡꯊꯥꯡꯗꯣ ꯀꯌꯥꯗꯤ ꯏꯈꯧ ꯂꯥꯡꯖꯈꯤꯕ, ꯃꯤꯄꯥꯏꯖꯈꯤꯕ, ꯆꯥꯛꯆꯈꯤꯕ꯫ ꯑꯗꯨꯕꯨ ꯃꯤꯠ ꯑꯅꯤꯁꯤꯅ ꯄꯥꯡꯅꯤꯡꯗ ꯄꯥꯡꯅꯤꯡꯗ ꯄꯥꯡꯂꯛꯄꯗ ꯅꯪꯒꯤ ꯈꯣꯡꯊꯥꯡꯗꯨꯗꯤ, ꯅꯪꯒꯤ ꯈꯣꯡꯊꯥꯡꯗꯣ ꯇꯥꯝꯆꯧꯒꯤ ꯃꯥꯏꯀꯩꯗ ꯂꯦꯞꯄꯤꯔꯝꯂꯦ꯫ ꯃꯤꯀꯨꯞꯇꯨꯗ ꯑꯩꯅ ꯍꯔꯥꯎꯖꯈꯤꯕ, ꯄꯦꯟꯖꯈꯤꯕꯗꯣ ꯅꯪꯗꯤ ꯈꯪꯂꯝꯂꯣꯏ꯫ ꯅꯪꯅ ꯑꯩꯒꯤ ꯃꯥꯏꯀꯩꯗ ꯂꯦꯞꯄꯤꯔꯕ ꯃꯤꯀꯨꯞꯇꯨꯗ ꯄꯥꯛ ꯆꯥꯎꯔꯕ ꯁꯪꯁꯥꯔꯁꯦ ꯑꯩꯇꯒꯤ ꯑꯣꯏꯔꯕꯣꯏ ꯈꯟꯈꯤꯕꯅꯤ꯫ ꯏꯍꯥꯡ ꯍꯥꯡꯂꯕ ꯑꯇꯤꯌꯥ, ꯃꯈꯣꯏ ꯐꯥꯎꯕ ꯅꯪꯅ ꯏꯅꯥꯛꯇ ꯂꯦꯡꯗꯅ ꯂꯩꯔꯅꯤ ꯈꯜꯂꯨꯕꯗ ꯑꯍꯥꯡꯕ ꯃꯆꯦꯠ ꯑꯃꯠꯇ ꯂꯩꯇ꯭ꯔꯕꯣꯏ ꯈꯜꯂꯨꯕꯅꯤ꯫ ꯇꯥꯝꯆꯧ, ꯉꯁꯤꯒꯤ ꯃꯤꯀꯨꯞꯇꯣ ꯇꯥꯝꯆꯧꯒꯤ ꯄꯨꯟꯁꯤꯁꯤꯅ ꯂꯩꯔꯤꯈꯩꯗꯤ ꯀꯥꯎꯕ ꯂꯩꯔꯔꯣꯏ꯫ ꯏꯕꯣꯆꯧꯗꯣ ꯃꯄꯤ ꯇꯥꯔꯦ, ꯑꯗꯨꯒ ꯑꯃꯨꯛꯁꯨ ꯍꯥꯏꯔꯛꯏ, "ꯇꯥꯃꯣ ꯃꯉꯥꯜꯒꯤ ꯋꯥꯍꯩ ꯑꯃꯅ ꯁꯥꯊꯤꯅ ꯁꯣꯟꯊꯈ꯭ꯔꯕ ꯇꯥꯝꯆꯧꯒꯤ ꯊꯃꯣꯏꯁꯦ ꯅꯪꯒꯤ ꯈꯣꯡꯊꯥꯡꯗꯨꯅ ꯑꯅꯧꯕ ꯃꯌꯣꯜ ꯑꯃꯃꯨꯛ ꯇꯧꯍꯧꯗꯅ ꯆꯣꯡꯍꯟꯕꯤꯈꯤꯕꯅꯤ꯫ ꯃꯥꯂꯦ, ꯇꯥꯝꯆꯧꯒꯤ ꯅꯨꯡꯁꯤꯕꯤ, ꯅꯨꯡꯁꯤ꯫ ꯇꯥꯝꯆꯧꯅ ꯑꯩꯒꯤ ꯃꯂꯌꯥꯕꯨ ꯌꯥꯝ ꯅꯨꯡꯁꯤ꯫" ꯅꯪꯗꯤ ꯑꯩꯒꯤ ꯊꯃꯣꯏꯒꯤ ꯃꯕꯦꯝꯃꯅꯤ꯫ ꯇꯥꯝꯆꯧꯒꯤ ꯊꯃꯣꯏ ꯑꯇꯤꯌꯥꯗ ꯇꯥꯡꯅ ꯇꯣꯝꯊꯤꯟ-ꯉꯥꯟꯕꯤ ꯊꯥꯖꯅꯤ꯫ ꯑꯩꯒꯤ ꯊꯃꯣꯏꯒꯤ ꯊꯥꯖ꯫" ꯏꯕꯣꯆꯧꯕꯒꯤ ꯋꯥꯍꯩꯁꯤꯡꯗꯨꯗ ꯃꯂꯌꯥꯁꯨ ꯀꯞꯍꯜꯂꯤ꯫ ꯃꯥꯒꯤ ꯇꯥꯝꯆꯧꯒꯤ ꯃꯊꯥꯗꯨꯗ ꯍꯦꯛ ꯍꯦꯛ ꯂꯥꯎꯅ, "ꯇꯥꯝꯆꯧ, ꯑꯩꯁꯦ ꯏꯃꯥ ꯄꯥꯕꯨꯡ ꯑꯃꯗꯤ ꯏꯕꯨꯡꯁꯤꯒ ꯑꯗꯨꯃꯛ ꯀꯥꯏꯅꯔꯗ꯭ꯔꯥ? ꯑꯩ ꯇꯥꯝꯆꯧꯒ ꯂꯨꯍꯣꯡꯕ ꯄꯥꯝꯃꯤ꯫ ꯑꯩ ꯈꯨꯠꯃꯛꯅ ꯂꯦꯡꯖꯕ ꯀꯨꯟꯗꯣ ꯄꯔꯦꯡꯗꯣ ꯇꯥꯝꯆꯧꯒꯤ ꯉꯛꯁꯝꯗ ꯅꯨꯡꯁꯤꯗ ꯍꯨꯛꯅꯤꯡꯉꯤ꯫ ꯑꯩ ꯂꯨꯍꯣꯡꯅꯤꯡꯉꯦ ꯇꯥꯝꯆꯧ꯫ ꯑꯗꯨꯕꯨ ꯏꯃꯥꯒ ꯇꯥꯃꯣꯒꯅ ꯑꯩꯕꯨ ꯂꯧꯁꯤꯟꯕꯤꯒꯅꯤ ꯍꯥꯏꯕ ꯊꯥꯖꯗ꯭ꯔꯦ꯫ ꯑꯩ ꯀꯃꯥꯏꯅ ꯇꯧꯗꯣꯏꯅꯣ ꯇꯥꯝꯆꯧ? ꯑꯩꯈꯣꯏ ꯏꯃꯥꯗꯣ ꯌꯥꯝ ꯐꯠꯇꯕꯅꯤ꯫ ꯇꯥꯃꯣꯁꯨ ꯃꯥꯅ ꯍꯥꯏꯈꯤꯕ ꯋꯥꯗꯤ ꯑꯔꯦꯞꯄꯅꯤ꯫ ꯑꯅꯤꯔꯛ ꯍꯟꯅ ꯉꯥꯡꯗꯤꯌꯦ꯫" ꯏꯕꯣꯆꯧꯕꯗꯣ ꯃꯈꯨꯠ ꯅꯥꯝꯃꯅ ꯃꯂꯌꯥꯒꯤ ꯃꯀꯣꯛꯇꯣ ꯇꯞꯅ ꯇꯞꯅ ꯅꯥꯟꯕꯤ, ꯑꯗꯨꯒ ꯃꯂꯌꯥꯕꯨ ꯊꯦꯝꯖꯤꯟꯕꯤꯔꯦ꯫ "ꯀꯔꯤꯒꯤ ꯀꯞꯂꯤꯕꯅꯣ? ꯀꯞꯀꯅꯨꯁꯦ꯫ ꯇꯥꯃꯣꯅ ꯉꯥꯏꯍꯥꯛ ꯁꯥꯎꯕꯒꯤ ꯄꯉꯥꯡ ꯉꯥꯡꯂꯤꯅꯤ꯫ ꯀꯩꯁꯨ ꯏꯟꯊꯣꯛꯎ꯫ ꯍꯌꯦꯡ ꯑꯍꯟꯁꯤꯡꯁꯤꯅ ꯐꯅ ꯐꯅꯕ ꯑꯗꯨꯝ ꯁꯤꯟꯖꯅꯤ꯫ ꯅꯪ ꯀꯩꯁꯨ ꯈꯟꯒꯅꯨ꯫ ꯀꯔꯤꯒꯨꯝꯕ ꯇꯥꯃꯣ ꯃꯉꯥꯜꯅ ꯅꯪꯕꯨ ꯇꯁꯦꯡꯅ ꯏꯟꯊꯣꯛꯄꯤꯕ ꯇꯥꯔꯕꯁꯨ, ꯅꯪꯒꯤꯗꯤ ꯇꯥꯝꯆꯧ ꯂꯩꯁꯤꯗꯤ꯫ ꯇꯥꯝꯆꯧꯅ ꯍꯤꯡꯂꯤꯁꯦ ꯏꯃꯥꯒ ꯅꯕꯥꯅꯤꯒꯤꯅꯤ꯫" ꯆꯤꯐ ꯏꯟꯖꯤꯅꯤꯌꯥꯔ ꯏꯕꯣꯆꯧꯕꯅ ꯃꯂꯌꯥꯒꯤꯗꯃꯛꯇ ꯆꯤꯟꯖꯥꯛ ꯀꯨꯝ ꯂꯦꯞꯂꯤꯉꯩꯗ ꯑꯩꯒꯤ ꯃꯂꯌꯥꯒꯤꯕꯨ ꯀꯔꯤ ꯋꯥꯠꯂꯨꯗꯣꯏꯅꯣ? ꯄꯨꯝꯅꯃꯛ ꯅꯪꯒꯤꯅꯤ꯫ ꯅꯪꯅꯕꯨ ꯄꯥꯝꯂꯕꯗꯤ ꯊꯛꯇ ꯊꯣꯛꯂꯤꯕ ꯅꯨꯃꯤꯠ ꯊꯥ ꯊꯋꯥꯟꯃꯤꯆꯥꯛ ꯄꯨꯝꯕ ꯆꯤꯡꯊꯔꯒ ꯅꯐꯝꯗ ꯄꯤꯕ ꯉꯝꯒꯅꯤ ꯇꯥꯝꯆꯧꯅ꯫ ꯑꯄꯥꯝꯕꯗꯣ ꯍꯥꯏꯌꯨ꯫ ꯇꯥꯝꯆꯧꯅ ꯂꯣꯏꯅ ꯄꯤꯒꯅꯤ꯫ ꯇꯥꯝꯆꯧ, ꯑꯗꯣ ꯍꯥꯏꯌꯨꯅꯦ꯫ ꯅꯪꯅ ꯍꯥꯏꯅꯤꯡꯂꯤꯕꯗꯣ ꯇꯥꯝꯆꯧꯗ ꯂꯣꯏꯅ ꯍꯥꯏꯌꯨ꯫ ꯑꯩꯕꯨ ꯏꯟꯊꯣꯛꯄꯤꯔꯛꯂꯕꯁꯨ ꯏꯕꯥꯅꯤ ꯂꯨꯍꯣꯡꯁꯦ꯫ ꯑꯩꯕꯨ ꯂꯨꯍꯣꯡꯕꯤꯌꯣ ꯇꯥꯝꯆꯧ꯫ ꯑꯉꯥꯎꯕꯤꯁꯤꯗꯤ꯫ ꯀꯔꯤꯒꯤ ꯋꯥꯔꯤꯅꯣ? ꯇꯥꯝꯆꯧ ꯂꯩꯔꯤ ꯍꯥꯏꯗꯅ꯫ ꯏꯃꯥ ꯍꯣꯏ ꯇꯥꯃꯣ ꯍꯣꯏꯅ ꯅꯪꯕꯨ ꯏꯟꯊꯣꯛꯄꯤꯔꯛꯂꯕꯁꯨ ꯏꯕꯥꯅꯤ ꯆꯥꯎꯅ ꯂꯨꯍꯣꯡꯅꯩ꯫ ꯇꯥꯝꯆꯧꯅ ꯂꯣꯏꯅ ꯁꯤꯟꯒꯅꯤ꯫ ꯅꯪ ꯀꯩꯁꯨ ꯈꯟꯒꯅꯨ꯫ ꯅꯈꯨꯠꯃꯛꯅ ꯈꯣꯏꯗꯥꯅ ꯂꯦꯡꯖꯕ ꯀꯨꯟꯗꯣ ꯄꯔꯦꯡꯗꯣ ꯇꯥꯝꯆꯧꯒꯤ ꯉꯛꯁꯝꯗ ꯍꯨꯛꯍꯟꯒꯅꯤ꯫ ꯇꯥꯝꯆꯧꯁꯨ ꯑꯩꯒꯤ ꯅꯨꯡꯁꯤꯕꯤꯒꯤ ꯉꯛꯁꯝꯗ ꯅꯨꯡꯁꯤꯅ ꯀꯨꯟꯗꯣ ꯄꯔꯦꯡꯒꯗꯣ ꯍꯨꯛꯄꯤꯗꯣꯏꯅꯤ꯫ ꯇꯥꯝꯆꯧ꯫ ꯑꯗꯣ ꯑꯍꯤꯡꯁꯦ ꯊꯦꯡꯖꯤꯜꯂꯛꯑꯦ꯫ ꯇꯨꯝꯅꯕ ꯇꯧꯔꯁꯦ꯫ ꯇꯨꯝꯗ꯭ꯔꯗꯤ ꯅꯁꯥꯁꯨ ꯁꯣꯛꯀꯅꯤ꯫ ꯃꯧ ꯑꯅꯧꯕꯤ ꯑꯣꯏꯗꯧꯔꯕꯅꯤꯅ ꯍꯌꯦꯡꯗꯤ ꯉꯟꯇꯥꯅ ꯍꯧꯒꯠꯀꯦ ꯍꯥꯏꯔꯤꯅꯤꯅꯦ꯫ ꯇꯨꯝꯊꯕ ꯌꯥꯕ꯭ꯔꯥ ꯌꯦꯡꯉꯨꯁꯦ꯫ ꯇꯥꯝꯆꯧ ꯁꯨꯝꯕꯤꯒꯦ꯫ ꯋꯥꯗꯣ ꯍꯥꯏꯔꯒ ꯏꯕꯣꯆꯧꯕꯅ ꯃꯂꯌꯥꯕꯨ ꯇꯞꯅ ꯇꯞꯅ ꯅꯥꯟꯕꯤꯔꯤ꯫ ꯃꯂꯌꯥꯗꯣ ꯏꯕꯣꯆꯧꯕꯒꯤ ꯃꯊꯥꯗꯨꯗ ꯂꯩꯅ ꯂꯩꯅ ꯌꯥꯝꯅ ꯀꯦꯅ ꯅꯣꯛꯂꯒ, "ꯑꯩ ꯇꯥꯝꯅꯤꯡꯂꯦ꯫ ꯇꯨꯝꯃꯒꯦ ꯇꯥꯝꯆꯧꯁꯨ ꯇꯨꯝꯊꯣꯛꯑꯣ꯫ Good night." "ꯁꯛꯊꯤꯕꯤ, ꯒꯨꯗ ꯅꯥꯏꯠ꯫" ꯑꯁꯨꯝꯅ ꯑꯅꯤꯗꯨ ꯃꯃꯤꯠꯇꯨ ꯇꯨꯝꯅ ꯎꯏꯁꯤꯟꯅꯈ꯭ꯔꯦ, ꯇꯨꯝꯊꯈ꯭ꯔꯦ꯫ ꯑꯍꯤꯡꯗꯨꯁꯨ ꯑꯗꯨꯃꯛ ꯍꯧꯈꯤ꯫ ꯅꯣꯡꯉꯥꯜꯂꯛꯄꯗꯅꯤ, ꯄꯨꯡ 3:30 ꯈꯔ ꯍꯦꯜꯂꯛꯄꯗꯨꯗ ꯏꯕꯣꯆꯧꯕꯗꯣ ꯐꯃꯨꯡꯗꯒꯤ ꯍꯧꯒꯠꯂꯒ ꯋꯥꯁꯔꯨꯝꯗ ꯆꯪꯈ꯭ꯔꯦ꯫ ꯃꯆꯤꯟ ꯃꯌꯥ ꯁꯦꯡꯗꯣꯛꯄ, ꯏꯔꯨ ꯃꯥꯏꯊꯖꯕ ꯂꯣꯏꯔꯒ ꯃꯥꯒꯤ ꯀꯥꯗ ꯑꯃꯨꯛ ꯆꯪꯂꯛꯏ꯫ ꯃꯐꯤ ꯃꯔꯣꯜ ꯍꯣꯡꯕ ꯂꯣꯏꯔꯒ ꯃꯤꯡꯁꯦꯜꯒꯤ ꯃꯃꯥꯡꯗ ꯂꯦꯞꯂꯒ ꯑꯇꯦꯟꯕ ꯃꯁꯝꯗꯣ ꯍꯥꯠꯂꯤ꯫ ꯗ꯭ꯔꯦꯁꯤꯡ ꯇꯦꯕꯜ ꯃꯊꯛꯇ ꯂꯩꯔꯤꯕ ꯄꯔꯐ꯭ꯌꯨꯝꯗꯨ ꯂꯧꯔꯒ ꯃꯁꯥꯗꯣ ꯑꯃꯨꯛ ꯀꯥꯞꯁꯤꯜꯂꯤ꯫ ꯂꯣꯏꯔꯕ ꯇꯨꯡꯗ ꯕꯦꯗꯔꯨꯝꯗ ꯑꯃꯨꯛ ꯆꯪꯂꯛꯑꯒ ꯐꯃꯨꯡ ꯃꯌꯥꯗꯨꯗ ꯂꯦꯞꯂꯒ ꯃꯥꯒꯤ ꯃꯂꯌꯥꯅ ꯃꯥꯒꯤ ꯐꯃꯨꯡꯗ ꯏꯁꯤ ꯁꯤꯅ ꯇꯨꯝꯂꯤꯕꯗꯨ ꯎꯔꯒ ꯅꯣꯛꯐꯦꯠ ꯇꯧꯏ ꯅꯨꯄꯥꯗꯣ꯫ ꯃꯈꯨꯠ ꯑꯅꯤꯅ ꯈꯣꯡꯒ꯭ꯔꯥꯎꯒꯤ ꯄꯣꯀꯦꯠꯇꯨꯗ ꯍꯨꯝꯂꯒ ꯃꯥꯒꯤ ꯃꯂꯌꯥꯕꯨ ꯃꯃꯤꯠ ꯀꯨꯞꯇꯅ ꯌꯦꯡꯂꯤ꯫ "ꯑꯁꯨꯛ ꯐꯖꯕ, ꯑꯁꯨꯛ ꯅꯨꯡꯁꯤꯕ, ꯑꯁꯨꯛ ꯈꯣꯏꯗꯥꯖꯕ, ꯀꯔꯤ ꯁꯨꯝꯍꯠ ꯌꯥꯏꯄꯨꯕꯤꯅꯣ ꯅꯪꯕꯣ? ꯃꯍꯧꯁꯥ ꯂꯥꯏꯔꯦꯝꯕꯤꯒꯤ ꯈꯨꯠꯁꯦꯝꯂꯥ? ꯅꯠꯇ꯭ꯔꯒꯅ ꯑꯩꯒꯤ ꯊꯃꯣꯏꯕꯨ ꯋꯥꯍꯟꯕ, ꯆꯥꯛꯍꯟꯕ, ꯂꯥꯡꯇꯛꯅꯍꯟꯕ ꯁꯨꯝꯍꯠ ꯌꯥꯏꯄꯨꯕꯤ ꯂꯥꯏꯔꯦꯝꯕꯤ ꯃꯥꯒꯤ ꯈꯨꯠꯁꯦꯝꯂꯥ? ꯅꯨꯡꯁꯤ, ꯌꯥꯝ ꯅꯨꯡꯁꯤ꯫ ꯇꯥꯝꯆꯧꯅ ꯅꯪꯕꯨ ꯌꯥꯝ ꯅꯨꯡꯁꯤ꯫" ꯏꯕꯣꯆꯧꯕꯗꯣ ꯑꯃꯨꯛ ꯃꯣꯃꯣꯟ ꯅꯣꯛꯂꯛꯏ꯫ "ꯀꯌꯥ ꯅꯨꯡꯉꯥꯏꯅ ꯇꯨꯝꯂꯤꯅꯦ ꯌꯦꯡꯉꯨꯅꯦ꯫ ꯑꯩꯕꯨ ꯍꯧꯗꯣꯛꯄꯤꯔꯁꯤꯔꯅꯦ? ꯇꯨꯝꯖꯈꯤꯁꯅꯨꯗ꯫ ꯌꯥꯝ ꯉꯜꯂꯤ꯫ ꯑꯍꯤꯡꯁꯨ ꯊꯦꯡꯅ ꯇꯨꯝꯈꯤꯕꯅꯦ, ꯉꯥꯏꯍꯥꯛ ꯇꯨꯝꯖꯈꯤꯁꯅꯨ꯫" ꯑꯁꯨꯝ ꯈꯟꯅ ꯈꯟꯅ ꯏꯕꯣꯆꯧꯕꯅ ꯀꯥꯡꯈꯜꯗꯣ ꯅꯥꯀꯟ ꯑꯃ ꯍꯥꯏꯒꯠꯂꯒ ꯌꯦꯞꯁꯤꯜꯂꯤ꯫ ꯃꯁꯥꯗꯣ ꯍꯥꯏꯐꯦꯠ ꯅꯣꯟꯊꯔꯒ ꯇꯨꯝꯂꯤꯕꯤ ꯃꯥꯒꯤ ꯃꯂꯌꯥꯒꯤ ꯂꯥꯏꯕꯛꯇꯨꯗ ꯅꯨꯡꯁꯤꯅ ꯑꯃꯨꯛꯇꯪ ꯆꯨꯞꯄꯤꯔꯝꯂꯒ ꯀꯥꯗꯨꯗꯒꯤ ꯊꯣꯛꯈ꯭ꯔꯦ꯫ ꯃꯦꯟ ꯗꯣꯔꯗꯣ ꯍꯥꯡꯗꯣꯛꯂꯒ ꯃꯄꯥꯟꯗ ꯊꯣꯛꯂꯛꯄꯗꯗꯤ ꯑꯀꯥꯁꯇꯨ ꯁꯨꯃꯥꯡ ꯊꯦꯂꯣꯡ ꯆꯥꯏꯔꯤꯕꯗꯣ ꯁꯤꯠ ꯅꯥꯟꯅ ꯂꯣꯏꯁꯤꯜꯂꯒ ꯂꯩꯔꯝꯃꯤ꯫ ꯑꯀꯥꯁ ꯎꯕꯗ ꯏꯕꯣꯆꯧꯕꯅ, "ꯏꯅꯥꯎꯁꯤ ꯉꯁꯤꯗꯤ ꯌꯥꯍꯧ ꯌꯥꯝ ꯉꯜꯂꯤꯗ꯫ ꯅꯨꯄꯤ ꯃꯆꯥꯁꯤ ꯉꯥꯏꯔꯦꯅꯦ, ꯁꯤꯠꯄꯒ ꯁꯦꯡꯕꯒ꯫ ꯁꯨꯃꯥꯡ ꯃꯥꯡꯒꯣꯜꯁꯦ ꯁꯤꯠ ꯅꯥꯜꯂꯦ ꯍꯥꯏ ꯋꯥꯅꯦ꯫" ꯑꯀꯥꯁꯁꯨ ꯇꯧꯔꯤꯕ ꯃꯊꯧꯗꯨ ꯂꯦꯞꯂꯒ ꯏꯕꯣꯆꯧꯕꯗ ꯑꯣꯟꯁꯤꯜꯂꯛꯏ꯫ "ꯍꯣꯏ ꯇꯥꯝꯆꯧ, ꯉꯁꯤꯗꯤ ꯅꯅꯥꯎꯁꯦ ꯈꯔ ꯉꯜꯂꯤ꯫ ꯅꯣꯡꯁꯦ ꯉꯥꯟꯊꯣꯛꯂꯕꯗꯤ ꯃꯧ ꯑꯅꯧꯕꯤ ꯌꯦꯡꯕ ꯂꯥꯛꯅꯒꯗꯕ ꯃꯌꯥꯝꯁꯤꯅ ꯄꯤꯛ ꯊꯜꯂꯅꯤ꯫ ꯑꯗꯨꯒꯤꯅꯤ ꯅꯅꯥꯎꯅ ꯉꯟꯇꯥꯅ ꯍꯧꯒꯠꯂꯒ ꯇꯩꯊꯣꯛ ꯅꯥꯟꯊꯣꯛꯂꯤꯕꯁꯦ꯫" "ꯏꯅꯥꯎꯗꯤ ꯃꯔꯝ ꯌꯥꯝ ꯃꯣꯛꯏꯅ꯫ ꯅꯨꯄꯤ ꯃꯆꯥꯏ ꯃꯔꯥꯏ ꯑꯃ ꯍꯦꯜꯂꯦꯅꯦ ꯇꯧꯔꯤꯁꯦ꯫ ꯇꯧꯔꯣ, ꯇꯧꯔꯣ, ꯅꯪꯅ ꯊꯣꯛꯄ ꯇꯧꯔꯣꯀꯣ꯫ ꯁꯥꯄꯝ ꯂꯩꯀꯥꯏꯒꯤ ꯏꯆꯦ ꯃꯃꯥꯂꯌꯥꯅ ꯌꯨꯝꯁꯤꯒꯤ ꯃꯧ ꯑꯣꯏꯅ ꯂꯥꯛꯄꯁꯤꯗ ꯅꯅꯥꯎꯗꯤ ꯍꯔꯥꯎꯃꯟꯗꯅ ꯑꯍꯤꯡꯒ ꯇꯨꯝꯗ꯭ꯔꯕꯅꯤ ꯇꯥꯝꯆꯧ꯫ ꯉꯟꯇꯥꯅ ꯍꯧꯒꯠꯂꯒꯅꯦ ꯍꯦꯛꯇ ꯍꯣꯠꯅꯔꯕꯅꯤ꯫ ꯑꯗꯨ ꯇꯥꯝꯆꯧ, ꯇꯥꯝꯆꯧꯁꯨ ꯉꯁꯤꯗꯤ ꯌꯥꯝ ꯉꯜꯂꯤ꯫ ꯅꯍꯥꯟꯈꯩꯗꯤ ꯄꯨꯡ 5:30, 6ꯇꯒ ꯋꯥꯀꯤꯡ ꯇꯥꯏꯃꯤꯡꯗ ꯍꯧꯒꯠꯄꯅꯤꯅꯦ꯫ ꯏꯕꯣꯆꯧꯕꯗꯨ ꯅꯣꯛꯂꯛꯏ꯫ ꯑꯀꯥꯁꯇꯣ ꯑꯃꯨꯛꯁꯨ ꯃꯈꯥ ꯇꯥꯏ꯫ ꯑꯗꯨ ꯇꯥꯝꯆꯧ, ꯇꯥꯝꯆꯧꯅ ꯉꯟꯇꯥꯅ ꯍꯧꯒꯠꯂꯨꯕꯁꯦ ꯏꯆꯦ ꯃꯥꯅ ꯇꯨꯝꯍꯟꯗꯕ ꯃꯥꯜꯂꯤꯗ꯫ ꯇꯥꯟꯊꯣꯔꯛꯏꯔꯣ? ꯈꯨꯉꯟ ꯌꯥꯝ ꯇꯧꯋꯦꯕ꯫ ꯅꯠꯇ꯭ꯔꯒꯅ ꯀꯅꯥꯝꯇ ꯍꯧꯒꯠꯅꯗ꯭ꯔꯤꯉꯩꯗ ꯏꯆꯦ ꯃꯥꯅ ꯇꯧꯒꯗꯕ ꯊꯕꯛ ꯃꯌꯥꯝꯁꯦ ꯇꯥꯝꯆꯧꯅ ꯂꯣꯟꯅ ꯃꯤ ꯎꯗ꯭ꯔꯤꯀꯥꯟꯗ ꯇꯧꯊꯣꯛꯎꯔꯒꯦꯅ ꯍꯧꯒꯠꯂꯛꯏꯔꯣ? ꯍꯥ ꯇꯥꯝꯆꯧ? ꯑꯀꯥꯁ, ꯇꯥꯝꯆꯧꯁꯦ ꯇꯨꯝꯕ ꯌꯥꯗ꯭ꯔꯕ, ꯑꯗꯨꯅꯅꯤ꯫ ꯅꯣꯏ ꯅꯆꯦ ꯃꯥꯅ ꯇꯨꯝꯍꯟꯗꯕꯒ ꯅꯠꯇꯦꯀꯣ꯫ ꯑꯗꯨ ꯇꯥꯝꯆꯧ, ꯀꯩꯒꯤ ꯇꯨꯝꯕ ꯌꯥꯗ꯭ꯔꯤꯅꯣ? ꯇꯨꯝꯅꯤꯡꯗ꯭ꯔꯕ꯫ ꯑꯣ, ꯇꯨꯝꯅꯤꯡꯗ꯭ꯔꯕ꯫ ꯑꯗꯨꯅꯅꯤ꯫ ꯏꯁꯥꯁꯦ ꯆꯔꯥꯡꯅꯔꯦ꯫ ꯏꯆꯦ ꯃꯥꯅ ꯅꯅꯥꯛꯇ ꯂꯩꯕꯗꯨꯗ ꯋꯥꯈꯜꯗꯨ ꯏꯔꯥꯡ ꯂꯥꯡꯂꯤ ꯑꯣꯏꯔꯤꯅꯤ ꯇꯥꯝꯆꯧ꯫ ꯅꯪꯗꯤ ꯈꯪꯈ꯭ꯔ ꯄꯣꯠꯅꯤ꯫ ꯑꯩꯈꯣꯏ ꯅꯥꯎꯕꯤꯒ ꯅꯕꯥꯅꯤꯅ ꯈꯪꯂꯤꯁꯦ ꯑꯃꯨꯛꯇꯣꯏꯕ ꯉꯥꯡꯅꯕꯒ ꯉꯝꯕ ꯅꯠꯇꯦ꯫ ꯇꯥꯝꯆꯧ, ꯈꯪꯗ꯭ꯔꯗꯤ ꯀꯩꯅꯣ? ꯇꯥꯝꯆꯧꯒꯤ ꯃꯑꯣꯡꯗꯨꯅ ꯈꯪꯕ ꯇꯥꯕꯅꯤ ꯀꯩꯅꯣ꯫ ꯍꯩ, ꯌꯥꯔꯦ, ꯇꯧꯔꯤꯕ ꯅꯊꯧꯗꯣ ꯂꯣꯏꯁꯤꯜꯂꯨ꯫ ꯁꯨꯝ ꯉꯥꯡꯂꯒ ꯂꯩ ꯋꯥꯅꯤ꯫ ꯍꯣꯏ ꯇꯥꯝꯆꯧ, ꯂꯣꯏꯁꯤꯟꯖꯔꯒꯦ꯫ ꯑꯗꯣ ꯇꯥꯝꯆꯧ, ꯏꯆꯦꯃꯗꯤ ꯍꯧꯒꯠꯍꯧꯔꯕꯣ? ꯍꯧꯒꯠꯍꯧꯗ꯭ꯔꯤꯅꯦ, ꯉꯜꯂꯤ, ꯉꯥꯏꯍꯥꯛ ꯇꯨꯝꯖꯈꯤꯁꯅꯨ꯫ ꯑꯩꯈꯣꯏ ꯇꯥꯝꯆꯧꯁꯦ ꯌꯥꯝ ꯊꯨꯅ ꯆꯦꯟꯖ ꯇꯧꯏꯀꯣ꯫ ꯏꯆꯦꯃꯗꯤ ꯌꯧꯔꯛꯇ ꯉꯥꯏꯔꯤ꯫ ꯑꯗꯣ ꯌꯥꯗꯦꯀꯣ꯫ ꯑꯩꯅ ꯀꯔꯤ ꯇꯧꯔꯒꯦ ꯍꯥꯏ ꯋꯥꯅꯤ ꯑꯀꯥꯁ? ꯏꯆꯦꯃ ꯀꯟꯈꯠꯄꯤꯒ ꯇꯧꯏꯀꯣ꯫ ꯑꯉꯥꯡ ꯅꯪ ꯁꯤꯅꯤꯍꯦ꯫ ꯅꯥꯎꯕꯤꯒ ꯅꯕꯥꯅꯤꯁꯨ ꯀꯃꯥꯏ ꯉꯥꯡꯅꯁꯤꯒꯦ ꯑꯩꯕꯣ? ꯑꯀꯥꯁꯇꯨ ꯏꯕꯣꯆꯧꯕꯗ ꯅꯣꯛꯁꯤꯜꯂꯛꯏ, ꯑꯗꯨꯒ ꯃꯝꯂꯤ ꯃꯝꯂꯤꯕꯗꯨꯗ ꯒꯝꯂꯥꯒꯤ ꯂꯩꯁꯤꯡꯗꯣ ꯑꯃꯨꯛ ꯏꯁꯤꯡ ꯆꯥꯏꯕ ꯍꯧꯈ꯭ꯔꯦ꯫ ꯏꯕꯣꯆꯧꯕꯁꯨ ꯅꯣꯡꯉꯥꯜꯂꯝꯗꯥꯏꯒꯤ ꯊꯥꯕꯜ ꯃꯉꯥꯜꯗꯨꯗ ꯁꯨꯃꯥꯡ ꯑꯀꯣꯏꯕꯗꯣ ꯍꯪꯒꯠ ꯍꯟꯗꯥ ꯆꯠꯂꯤ꯫ ꯑꯀꯥꯁꯁꯨ ꯂꯩ ꯏꯁꯤꯡ ꯆꯥꯏꯅ ꯆꯥꯏꯅ ꯏꯕꯣꯆꯧꯕꯅ ꯁꯨꯃꯥꯡꯗ ꯍꯪꯒꯠ ꯍꯟꯗꯥ ꯆꯠꯂꯤꯗꯣ ꯌꯦꯡꯂꯒ ꯅꯣꯛꯏ꯫ ꯇꯧꯔꯤꯁꯦ ꯌꯦꯡꯉꯨꯅꯦ, ꯁꯣꯔꯣꯛꯇ ꯋꯥꯀꯤꯡ ꯂꯥꯛꯅꯔꯤꯕ ꯃꯌꯥꯝꯁꯤꯅ ꯄꯨꯡꯂꯥꯡ ꯂꯥꯡꯉꯤ꯫ ꯃꯌꯥꯝ ꯑꯉꯟꯕꯒꯤ ꯋꯥꯀꯤꯡ ꯂꯥꯛꯅꯔꯤꯁꯦ ꯃꯥꯁꯨ ꯆꯠꯂꯨꯒꯦ ꯍꯥꯏꯗꯣꯏꯅꯦꯕ꯫ ꯁꯨꯃꯥꯡꯁꯤꯗ ꯍꯪꯒꯠ ꯍꯟꯗꯥ ꯆꯠꯂꯤꯁꯦ, ꯋꯥꯀꯤꯡ ꯆꯠꯂꯤꯅꯦ ꯃꯥꯅ ꯇꯧꯔꯤꯁꯦ꯫ ꯁꯨꯃꯥꯡꯁꯤꯗ ꯍꯪꯒꯠ ꯍꯟꯗꯥ ꯆꯠꯂꯒ ꯃꯇꯨ ꯁꯪꯂꯤꯕ꯫ ꯃꯈꯥ ꯂꯩꯀꯥꯏ ꯏꯟꯖꯤꯅꯤꯌꯥꯔ ꯍꯦꯔꯣ ꯁꯥꯕꯁꯤꯅ ꯇꯧꯗꯧꯔꯤꯁꯦ ꯂꯨꯗꯧꯔꯤꯗ꯫ ꯅꯨꯄꯤꯗꯤ ꯉꯔꯥꯡꯇ ꯆꯦꯜꯂꯛꯄꯗ ꯉꯥꯏꯔꯤ, ꯅꯣꯡ ꯐꯥꯎꯕ ꯉꯥꯟꯗ꯭ꯔꯤꯕ꯫ ꯑꯗꯨꯕꯨ ꯑꯩꯈꯣꯏ ꯍꯦꯔꯣꯁꯤꯗꯤ ꯑꯗꯥꯗ ꯅꯠꯇꯦꯅꯦ, ꯄꯨꯔꯥ ꯃꯣꯔꯥ ꯑꯣꯜꯂꯦꯅꯦ꯫ ꯀꯨꯝꯍꯩ ꯅꯨꯡꯉꯥꯏꯗꯧꯔꯤ, ꯌꯦꯡꯒꯦꯗꯦꯍꯦ꯫ ꯑꯀꯥꯁꯁꯨ ꯃꯆꯤꯟꯗ ꯉꯥꯡꯅ ꯉꯥꯡꯅ ꯏꯕꯣꯆꯧꯕꯗ ꯑꯣꯟꯁꯤꯜꯂꯒ, "ꯇꯥꯝꯆꯧ, ꯋꯥꯀꯤꯡꯂꯣ ꯁꯨꯃꯥꯡꯗꯨꯗ ꯍꯪꯒꯠ ꯍꯟꯗꯥ ꯆꯠꯂꯤꯗꯨꯕꯣ? ꯉꯁꯤꯗꯤ ꯑꯩꯈꯣꯏ ꯇꯥꯝꯆꯧꯒꯤ ꯋꯥꯀꯤꯡꯁꯦ ꯁꯨꯃꯥꯡꯗ ꯑꯣꯏꯅ ꯍꯣꯠꯅꯔꯦꯀꯣ, ꯊꯣꯡꯒꯥꯜꯂꯣꯝꯗꯒ ꯍꯥꯏꯗꯣꯔꯛꯇꯣꯔꯦꯕ꯫ ꯁꯤ ꯑꯉꯥꯡꯁꯤꯗꯤꯕ, ꯑꯩꯗ ꯆꯠꯆꯈ꯭ꯔꯒꯦ꯫" ꯋꯥꯗꯣ ꯍꯥꯏꯔꯒ ꯏꯕꯣꯆꯧꯕꯗꯣ ꯅꯣꯡꯃꯤ ꯅꯣꯡꯃꯤ ꯏꯃꯨꯡꯂꯣꯝꯗ ꯃꯈꯣꯡꯗꯣ ꯒꯝ ꯒꯝ ꯊꯥꯡꯗꯨꯅ ꯆꯪꯈ꯭ꯔꯦ꯫ ꯑꯀꯥꯁꯇꯨ ꯏꯕꯣꯆꯧꯕꯒꯤ ꯃꯇꯧꯗꯨꯗ ꯅꯣꯛꯂꯒ ꯌꯦꯡꯍꯧꯔꯤ꯫ ꯏꯕꯣꯆꯧꯕꯅ ꯃꯥꯒꯤ ꯀꯥꯗ ꯆꯪꯂꯛꯄꯗꯗꯤ ꯃꯂꯌꯥꯗꯣ ꯍꯧꯒꯠꯂꯝꯃꯤ꯫ ꯐꯃꯨꯡ ꯃꯆꯤꯗꯨꯗ ꯃꯈꯣꯡꯗꯣ ꯌꯥꯟꯊꯔꯒ ꯐꯝꯂꯒ ꯂꯩꯔꯝꯃꯤ꯫ ꯏꯕꯣꯆꯧꯕꯅ, "ꯑꯦ, ꯍꯧꯒꯠꯂꯕ꯭ꯔꯣ? Good morning." "Morning." "ꯉꯜꯂꯤꯌꯦ, ꯉꯥꯏꯍꯥꯛ ꯇꯨꯝꯈꯣ ꯌꯥꯗ꯭ꯔꯣ? ꯇꯨꯝꯖꯈꯤꯁꯅꯨꯅ ꯇꯥꯝꯆꯧꯅ ꯍꯧꯗꯣꯛꯄꯤꯗ꯭ꯔꯕꯅꯤ꯫ ꯑꯗꯨ ꯐꯔꯦ, ꯍꯧꯒꯠꯂꯕꯅꯤꯅ ꯋꯥꯁꯔꯨꯝ ꯂꯣꯝꯗ ꯆꯪꯂꯨꯔꯣ꯫ ꯇꯥꯝꯆꯧꯅꯅꯦ ꯏꯁꯤꯡ ꯑꯁꯥꯕ ꯂꯣꯏꯅ ꯊꯝꯕꯤꯔꯝꯃꯕꯅꯤ꯫" ꯃꯂꯌꯥꯗꯣ ꯃꯃꯤꯠ ꯇꯔꯨ ꯇꯔꯨ ꯃꯥꯒꯤ ꯇꯥꯝꯆꯧꯗ ꯌꯦꯡꯂꯒ, "ꯇꯥꯝꯆꯧ, ꯕ꯭ꯔꯁꯀ ꯁꯥꯄꯣꯟꯒ ꯄꯤꯌꯣ, ꯑꯩ ꯏꯔꯨꯖꯔꯨꯔꯒꯦ꯫" "ꯑꯦ, ꯇꯥꯝꯆꯧꯗꯤ ꯉꯔꯥꯡ ꯃꯔꯥꯡ ꯃꯔꯥꯡ ꯇꯧꯕꯗꯨꯗ ꯀꯥꯎꯔꯦꯗꯅ꯫ ꯕ꯭ꯔꯁꯇꯣ ꯉꯔꯥꯡ ꯅꯨꯃꯤꯗꯥꯡ ꯂꯩꯔꯝꯂꯗꯤ ꯐꯒꯗꯕꯅꯤ꯫ ꯑꯗꯨ ꯐꯔꯦ, ꯗꯨꯀꯥꯟ ꯐꯝꯕ ꯑꯉꯥꯡ ꯑꯃꯗꯅꯦ ꯐꯣꯟ ꯇꯧꯈ꯭ꯔꯒꯦ꯫ ꯁꯥꯄꯣꯟꯗꯤ ꯋꯥꯁꯔꯨꯝꯗꯅꯦ ꯇꯥꯝꯆꯧꯅ ꯁꯤꯖꯤꯟꯅꯕꯒꯤ ꯂꯩꯕꯅꯤ, ꯐꯗꯤꯁꯨ ꯂꯩꯍꯧꯕꯅꯤ꯫" "ꯌꯥꯔꯣꯏꯌꯦ ꯇꯥꯝꯆꯧ, ꯑꯩꯗꯤ ꯑꯇꯣꯞꯄ ꯁꯥꯄꯣꯟ ꯁꯤꯖꯤꯟꯅꯅꯤꯡꯗꯤꯌꯦ꯫" "ꯑꯦ, ꯀꯔꯝꯕ ꯁꯥꯄꯣꯟꯅꯣꯅꯦ? ꯇꯥꯝꯆꯧꯗ ꯍꯥꯏꯌꯨꯗꯅ꯫" "ꯑꯩꯗꯤ ꯑꯃ ꯑꯣꯔꯤꯐ꯭ꯂꯦꯝꯒꯤ ꯃꯤꯜꯛ ꯑꯦꯟ ꯍꯅꯤꯒꯤ ꯁꯥꯄꯣꯟꯗꯣ ꯑꯗꯨ ꯑꯣꯏꯅ ꯁꯤꯖꯤꯟꯅꯩꯌꯦ꯫" "ꯑꯣ, ꯍꯣꯏ, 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 ꯇꯥꯝꯆꯧ ꯍꯥꯏꯈ꯭ꯔꯒꯦ꯫" ꯑꯁꯤ ꯍꯥꯏꯔꯒ ꯆꯥꯔꯖ ꯇꯧꯔꯤꯕ ꯐꯣꯟꯗꯨ ꯂꯧꯊꯣꯛꯑꯒ ꯁꯠ ꯍꯥꯡꯉꯤ꯫ ꯃꯈꯣꯏ ꯂꯩꯀꯥꯏꯒꯤ ꯗꯨꯀꯥꯟ ꯐꯝꯕ ꯑꯉꯥꯡ ꯑꯃꯗ ꯀꯣꯜ ꯇꯧꯁꯤꯜꯂꯛꯏ꯫ "ꯍꯜꯂꯣ, ꯇꯥꯝꯆꯧ?" "ꯅꯥꯎꯆꯥ, ꯈꯔꯕꯨꯗꯤ ꯉꯜꯂꯤ꯫ ꯑꯗꯨ ꯗꯨꯀꯥꯟ ꯍꯥꯡꯉꯣ, ꯇꯥꯝꯆꯧ ꯄꯣꯠ ꯂꯧꯒꯦ꯫" "ꯀꯩ ꯄꯣꯠꯅꯣ ꯇꯥꯝꯆꯧ?" "ꯕ꯭ꯔꯁꯀ ꯁꯥꯄꯣꯟꯒ꯫" ꯅꯥꯎꯆꯥꯗꯣ ꯐꯣꯟꯒꯤ ꯁ꯭ꯀ꯭ꯔꯤꯟꯗꯨꯗ ꯅꯣꯛꯁꯜꯂꯦ꯫ "ꯇꯥꯝꯆꯧ, ꯏꯇꯩꯃꯒꯤꯔꯣ? ꯁꯥꯄꯝ ꯂꯩꯀꯥꯏꯒꯤ ꯏꯇꯩꯃ ꯃꯂꯌꯥꯗꯣ ꯉꯔꯥꯡ ꯇꯥꯝꯆꯧꯅ ꯆꯦꯜꯂꯦ ꯍꯥꯏ꯫ ꯑꯗꯣ ꯏꯇꯩꯃꯒꯤ ꯅꯠꯇ꯭ꯔꯣ?" "ꯅꯪꯁꯨ ꯑꯃꯨꯛ ꯍꯧꯔꯛꯂꯕ꯭ꯔꯥ? ꯑꯀꯥꯁꯀ ꯑꯩꯈꯣꯏ ꯅꯥꯎꯕꯤꯒ ꯉꯥꯡꯅꯕ ꯉꯝꯗ꯭ꯔꯤꯉꯩꯁꯤꯗ ꯅꯪꯁꯨ ꯑꯃꯨꯛ ꯌꯥꯎꯁꯜꯂꯛꯑꯕꯅꯤꯅꯦ꯫ ꯐꯔꯦ, ꯑꯗꯨ ꯌꯥꯔꯦꯁꯦ, ꯈꯥꯏꯔ ꯂꯩꯔꯅꯨ ꯑꯃꯨꯛ꯫ ꯈꯔ ꯊꯨꯅ ꯊꯣꯛꯅꯕ ꯇꯧꯔꯣ, ꯇꯥꯝꯆꯧ ꯉꯥꯏꯔꯕꯅꯤꯀꯣ꯫" "ꯀꯔꯝꯕ ꯁꯥꯄꯣꯟꯅꯣ ꯇꯥꯝꯆꯧ? ꯑꯃ ꯍꯦꯛꯇ ꯌꯥꯕ꯭ꯔꯣ?" "ꯑꯣꯔꯤꯐ꯭ꯂꯦꯝꯒꯤ ꯃꯤꯜꯛ ꯑꯦꯟ ꯍꯅꯤ ꯍꯥꯏꯕ꯭ꯔꯥ ꯀꯩꯅꯣꯝ ꯍꯥꯏꯅꯦ ꯅꯣꯏ ꯅꯇꯩꯃꯁꯦ꯫ ꯑꯣꯔꯤꯐ꯭ꯂꯦꯝꯒꯤ ꯁꯥꯄꯣꯟꯗꯣ ꯄꯤꯗ꯭ꯔꯗꯤ ꯏꯔꯨꯖꯔꯣꯏꯅ ꯅꯤꯡꯉꯥꯏ ꯇꯧꯔꯒ ꯂꯩꯔꯤ꯫" ꯋꯥꯗꯣ ꯍꯥꯏꯔꯒ ꯏꯕꯣꯆꯧꯕꯗꯣ ꯃꯂꯌꯥꯗ ꯃꯤꯠꯆꯤ ꯊꯛꯀꯠꯆꯤꯜꯂꯤ꯫ ꯃꯂꯌꯥꯗꯣ ꯃꯃꯥꯏ ꯇꯞꯅ ꯅꯣꯟꯊꯈꯤ꯫ ꯅꯥꯎꯆꯥꯗꯣ ꯑꯃꯨꯛꯁꯨ ꯅꯣꯛꯁꯤꯜꯂꯛꯏ꯫ ꯇꯥꯝꯆꯧ ꯁꯤꯗꯤꯕ꯫ ꯑꯗꯣ ꯌꯥꯔꯦ, ꯇꯥꯝꯆꯧꯒꯤꯗ ꯉꯥꯏꯔꯝꯃꯣ, ꯑꯩ ꯑꯣꯏꯅ ꯊꯤꯟꯖꯔꯒꯦ꯫" "ꯍꯣ ꯍꯣ ꯍꯣ, ꯐꯔꯦ ꯐꯔꯦ, ꯈꯔ ꯊꯨꯔꯣꯀꯣ ꯅꯥꯎꯆꯥ꯫" "ꯍꯣꯏ ꯇꯥꯝꯆꯧ꯫" ꯑꯁꯤ ꯍꯥꯏꯔꯒ ꯐꯣꯟꯗꯣ ꯊꯝꯅꯈ꯭ꯔꯦ꯫ ꯐꯣꯟ ꯊꯝꯂ ꯃꯇꯨꯡꯗ ꯏꯕꯣꯆꯧꯕꯅ ꯃꯂꯌꯥꯗ ꯑꯃꯨꯛ ꯑꯣꯟꯁꯤꯜꯂꯛꯏ꯫ "ꯁꯛꯊꯤꯕꯤ, ꯉꯥꯏꯍꯥꯛ ꯉꯥꯏꯔꯝꯃꯣꯅꯦꯀꯣ, ꯇꯥꯝꯆꯧ ꯊꯣꯛꯎꯈꯤꯒꯦ꯫" ꯏꯕꯣꯆꯧꯕ ꯀꯥꯗꯨꯗꯒꯤ ꯄ꯭ꯔꯞ ꯄ꯭ꯔꯞ ꯊꯣꯛꯈ꯭ꯔꯦ꯫ ꯃꯥꯡꯒꯣꯟ ꯌꯧꯔꯛꯄꯗ ꯏꯕꯣꯆꯧꯕꯗꯣ ꯑꯀꯥꯁꯅ ꯀꯔꯤ ꯑꯃꯨꯛ ꯍꯥꯏꯔꯛꯀꯗꯒꯦ ꯈꯟꯗꯨꯅ ꯉꯥꯏꯍꯥꯛꯇꯤ ꯂꯦꯞꯂꯒ ꯂꯩ꯫ ꯍꯥꯏꯐꯦꯠ ꯂꯦꯞꯁꯟꯅꯔꯝꯃꯒ ꯏꯕꯣꯆꯧꯕꯗꯣ ꯃꯥꯡꯒꯣꯟꯗꯒꯤ ꯀꯨꯝꯊꯔꯛꯂꯦ꯫ ꯑꯗꯨꯒ ꯊꯕꯛ ꯇꯧꯗꯨꯅ ꯂꯩꯔꯤꯕ ꯑꯀꯥꯁꯇ ꯃꯃꯤꯠꯇꯣ ꯐꯂꯞ ꯐꯂꯞ ꯌꯦꯡꯉꯝꯂꯒ ꯒꯦꯠꯂꯣꯝꯗ ꯄ꯭ꯔꯞ ꯄ꯭ꯔꯞ ꯊꯣꯛꯈ꯭ꯔꯦ꯫ ꯅꯥꯎꯆꯥꯁꯨ ꯂꯥꯛꯂꯦ꯫ ꯏꯕꯣꯆꯧꯕꯒꯤ ꯒꯦꯠꯇ ꯒꯥꯔꯤꯗꯣ ꯈꯥꯝꯂꯦ꯫ ꯑꯗꯨꯒ ꯒꯥꯔꯤꯗꯤ ꯍꯣꯔꯟꯗꯣ ꯍꯟꯖꯤꯟ ꯍꯟꯖꯤꯟ ꯈꯣꯡꯂꯝꯃꯤ꯫ ꯏꯕꯣꯆꯧꯕꯗꯣ ꯒꯦꯠꯇꯣ ꯍꯥꯡꯗꯣꯛꯂꯒ ꯊꯣꯛꯂꯛꯏ꯫ ꯑꯗꯨꯒ ꯅꯥꯎꯆꯥꯒꯤ ꯃꯅꯥꯛꯇ ꯆꯪꯂꯛꯏ꯫ "ꯇꯥꯝꯆꯧ, ꯁꯥꯄꯣꯟꯒ ꯕ꯭ꯔꯁꯀ ꯍꯥꯏꯕꯗꯣ ꯁꯤꯗ ꯂꯩꯔꯦ, ꯂꯧꯁꯤꯟꯕꯤꯔꯣ꯫" ꯅꯥꯎꯆꯥꯅ ꯄꯣꯂꯤꯊꯤꯟ ꯃꯆꯥ ꯑꯃ ꯏꯕꯣꯆꯧꯕꯗ ꯄꯤꯔꯛꯏ꯫ ꯏꯕꯣꯆꯧꯕꯅ ꯅꯥꯎꯆꯥꯅ ꯄꯤꯔꯛꯂꯤꯕ ꯄꯣꯂꯤꯊꯤꯟꯗꯣ ꯂꯧꯔꯒ, "ꯊꯦꯡꯛꯁ ꯅꯥꯎꯆꯥ, ꯏꯅꯥꯎꯒꯤ ꯇꯨꯝꯕ ꯊꯨꯒꯥꯏꯕꯤꯔꯦ, ꯋꯥꯔꯧ ꯌꯥꯗꯦꯀꯣ꯫" "ꯀꯩꯗꯧꯕꯩ ꯋꯥꯔꯧꯗꯣꯏꯅꯣ ꯇꯥꯝꯆꯧꯒꯤꯕꯣ? ꯇꯥꯟꯖꯥꯁꯤꯅꯅꯤꯗ꯫ ꯑꯗꯣ ꯀꯌꯥ ꯇꯥꯔꯒꯦ?" ꯅꯥꯎꯆꯥ ꯃꯈꯨꯠꯇꯣ ꯍꯥꯏꯐꯦꯠ ꯍꯣꯠꯂꯒ, "1000ꯃꯨꯛ ꯑꯣꯏꯅꯤꯌꯦ꯫ ꯇꯥꯝꯆꯧ ꯁꯥꯄꯣꯟꯗꯨꯕꯨꯗꯤ ꯈꯔ ꯇꯥꯡꯉꯦ, ꯑꯗꯨ ꯑꯣꯏꯔꯁꯨ ꯇꯥꯝꯆꯧꯒꯤꯅꯦꯅ ꯂꯧꯖꯔꯣꯏ꯫ ꯏꯌꯥꯝꯕꯒꯤ ꯑꯅꯧꯕ ꯌꯨꯝꯕꯥꯜ ꯄꯨꯟꯁꯤꯒꯤꯗꯃꯛꯇ ꯅꯅꯥꯎꯅ ꯑꯣꯐꯔ ꯇꯧꯖꯔꯕꯅꯤ꯫ ꯁꯥꯄꯣꯟ ꯑꯃꯈꯛꯇꯤ ꯅꯅꯥꯎꯁꯨ ꯏꯌꯥꯝꯕꯒꯤ ꯑꯣꯐꯔ ꯇꯧ ꯌꯥꯏ ꯀꯩꯅꯣ꯫" "ꯌꯥꯗꯦ, ꯌꯥꯗꯦ꯫ ꯅꯪꯁꯨ ꯀꯔꯕꯥꯔꯅꯤ, ꯄꯩꯁꯥꯗꯤ ꯂꯧ꯫ ꯑꯣꯐꯔꯒꯤ ꯋꯥꯗꯤ ꯀꯣꯟꯅ ꯃꯇꯥꯡ ꯆꯥꯕꯗ ꯇꯧꯔꯁꯤ꯫" ꯋꯥꯗꯣ ꯍꯥꯏꯔꯒ ꯏꯕꯣꯆꯧꯕꯗꯣ ꯄꯣꯀꯦꯠꯇꯒꯤ ꯋꯥꯂꯦꯠꯇꯣ ꯂꯧꯊꯣꯛꯑꯒ 500 ꯆꯞꯄꯤ ꯑꯅꯤ ꯂꯧꯊꯣꯛꯑꯒ ꯅꯥꯎꯆꯥꯗ ꯄꯤꯔꯛꯏ꯫ "ꯑꯁ, ꯇꯥꯝꯆꯧꯁꯤꯗꯤ ꯌꯥꯔꯦ ꯍꯥꯏꯔꯒ꯫" "ꯌꯥꯗꯦ ꯍꯥꯏꯕ ꯋꯥꯅꯤ ꯅꯥꯎꯆꯥ ꯅꯪꯕꯣ꯫ ꯀꯔꯕꯥꯔꯗꯕꯨ ꯑꯗꯨ ꯌꯥꯕ꯭ꯔꯣ? ꯅꯪꯁꯨ ꯈꯔ ꯀꯥꯟꯅꯒꯗ꯭ꯔꯅ ꯇꯧꯖꯔꯤꯅꯤ꯫ ꯁꯦ ꯁꯦ, ꯂꯧꯁꯤꯜꯂꯣ꯫ ꯇꯥꯝꯆꯧ ꯈꯔ ꯊꯨꯔꯦꯀꯣ꯫" ꯏꯕꯣꯆꯧꯕꯗꯣ ꯅꯥꯎꯆꯥꯒꯤ ꯃꯈꯨꯠꯇ ꯄꯩꯁꯥꯗꯣ ꯄꯥꯏꯍꯜꯂꯝꯃꯒ ꯁꯠ ꯆꯪꯈ꯭ꯔꯦ꯫ ꯒꯦꯠꯇꯣ ꯑꯃꯨꯛ ꯂꯣꯟꯁꯤꯜꯂꯤ, ꯑꯗꯨꯒ ꯌꯨꯝꯂꯣꯝꯗ ꯆꯪꯉꯛꯏ꯫ ꯅꯥꯎꯆꯥꯁꯨ ꯅꯣꯡꯃꯤ ꯅꯣꯡꯃꯤ ꯒꯥꯔꯤꯗꯣ ꯊꯧꯈ꯭ꯔꯦ꯫ ꯏꯕꯣꯆꯧꯕꯅ ꯁꯨꯃꯥꯡ ꯌꯧꯔꯛꯄꯗ ꯑꯀꯥꯁꯇꯤ ꯂꯩꯔꯝꯗ꯭ꯔꯦ, ꯆꯪꯈ꯭ꯔ ꯃꯥꯜꯂꯦ꯫ ꯑꯀꯥꯁ ꯂꯩꯔꯝꯗꯕꯗꯨꯗ ꯏꯕꯣꯆꯧꯕꯗꯣ ꯁꯣꯔ ꯑꯃ ꯁꯥꯡꯅ ꯍꯣꯟꯗꯣꯛꯏ꯫ ꯏꯃꯨꯡꯂꯣꯝꯗ ꯃꯈꯣꯡꯗꯣ ꯆꯥꯎꯀꯥꯟ ꯆꯥꯎꯀꯥꯟ ꯀꯥꯜꯂꯒ ꯆꯪꯈ꯭ꯔꯦ꯫ ꯃꯌꯥꯏ ꯀꯥ ꯌꯧꯔꯛꯄꯗ ꯆꯞ ꯂꯦꯞꯄꯤ ꯑꯃꯨꯛ꯫ ꯑꯀꯥꯁ ꯂꯩꯕ꯭ꯔꯥ ꯍꯥꯏꯅ ꯃꯃꯤꯠꯇꯣ ꯂꯩ ꯂꯩꯗꯅ ꯌꯦꯡꯉꯤ꯫ ꯂꯩꯔꯝꯗꯕꯗꯨꯗ ꯏꯕꯣꯆꯧꯕꯗꯣ ꯅꯣꯛꯐꯦꯠ ꯇꯧꯔꯤ꯫ ꯑꯀꯥꯁꯅ ꯅꯣꯛꯅꯔꯛꯀꯅꯤ ꯈꯟꯅ ꯏꯀꯥꯏꯔꯤꯕꯅꯤ ꯃꯥꯁꯨ꯫ ꯑꯗꯨꯕꯨ ꯃꯃꯥꯏꯗꯨ ꯂꯩꯊꯣꯛꯑꯒ ꯃꯥꯒꯤ ꯀꯥꯗ ꯑꯃꯨꯛ ꯆꯪꯈ꯭ꯔꯦ꯫ ꯀꯥ ꯃꯅꯨꯡ ꯌꯧꯔꯛꯄꯗ ꯃꯂꯌꯥꯗꯣ ꯐꯃꯨꯡ ꯃꯆꯤꯗꯨꯗ ꯑꯗꯨꯃꯛ ꯐꯝꯂꯝꯃꯤ꯫ ꯃꯥꯒꯤ ꯇꯥꯝꯆꯧ ꯆꯪꯂꯛꯄ ꯎꯕꯗ ꯃꯂꯌꯥꯗꯣ ꯅꯣꯛꯐꯦꯠ ꯇꯧꯖꯩ꯫ ꯏꯕꯣꯆꯧꯕꯁꯨ ꯃꯂꯌꯥꯒꯤ ꯃꯅꯥꯛꯇ ꯆꯪꯁꯤꯜꯂꯒ, "ꯁꯅꯥ ꯏꯕꯦꯝꯃ, ꯁꯥꯄꯣꯟꯒ ꯕ꯭ꯔꯁꯀ ꯄꯨꯖꯔꯛꯑꯦ꯫" "ꯑꯁ, ꯇꯥꯝꯆꯧꯁꯤꯗꯤ꯫ ꯂꯧꯔꯣꯗꯅ ꯑꯃꯨꯛ, ꯑꯣꯏꯅꯔꯒ ꯂꯩꯔꯤꯗꯨꯕꯣ?" ꯃꯂꯌꯥ ꯏꯕꯣꯆꯧꯕꯒꯤ ꯃꯈꯨꯠꯇꯒꯤ ꯁꯥꯄꯣꯟꯒ ꯕ꯭ꯔꯁꯀꯗꯨ ꯇꯞꯅ ꯂꯧꯏ꯫ "ꯑꯩꯅ ꯈꯜꯂꯤꯅꯦ, ꯅꯁꯛꯇꯣ ꯈꯨꯊꯤ ꯑꯃ ꯇꯧꯏꯅ꯫ ꯑꯗꯨꯕꯨ ꯑꯩꯒꯤ ꯃꯥꯂꯤꯅ ꯃꯁꯛ ꯊꯤꯔꯤꯕꯁꯤꯗꯤ ꯁꯤꯒꯤ ꯁꯥꯄꯣꯟꯁꯤꯅ ꯑꯣꯏꯔꯝꯃꯦꯗꯅ꯫" "ꯏꯁ, ꯀꯃꯥꯏꯅ?" "ꯌꯥꯝ ꯊꯤꯅ ꯇꯥꯡꯉꯦ ꯋꯥꯅꯤ꯫ ꯇꯥꯝꯆꯧꯗꯤ ꯂꯨꯄꯥ 10 ꯄꯤꯕ ꯁꯥꯄꯣꯟ ꯑꯃꯅ ꯊꯥ ꯃꯈꯥꯏ ꯑꯃ ꯁꯤꯖꯤꯟꯅꯩ꯫ ꯅꯪꯗꯤ 1000 ꯍꯦꯟꯕ ꯁꯥꯄꯣꯟꯁꯤꯗꯤ ꯀꯃꯥꯏꯅ ꯅꯁꯛ ꯊꯤꯗꯣꯏꯅꯣ? ꯍꯥ, ꯁꯛꯊꯤꯕꯤ?" ꯃꯂꯌꯥꯗꯣ ꯑꯃꯨꯛꯁꯨ ꯅꯣꯛꯂꯛꯏ꯫ "ꯇꯥꯝꯆꯧ, ꯅꯨꯄꯥꯒ ꯅꯨꯄꯤꯒ ꯃꯥꯟꯅꯗꯦ ꯆꯣ꯫" "ꯑꯦ, ꯀꯔꯤꯗ ꯃꯥꯟꯅꯗ꯭ꯔꯤꯕ? ꯅꯁꯛ ꯊꯤꯕ ꯍꯦꯟꯕꯒꯤꯔꯣ?" "ꯌꯥꯔꯦ, ꯁꯨꯝ ꯉꯥꯡ ꯂꯩꯔꯦ꯫ ꯐꯖꯔꯤꯁꯦ ꯇꯥꯝꯆꯧ ꯅꯇꯣꯝꯇꯅꯤꯅ꯫ ꯁꯛꯊꯤꯕꯤ, ꯁꯛꯊꯤꯕꯤꯅ ꯋꯥꯍꯩ ꯈꯨꯗꯤꯡꯒꯤ ꯑꯗꯨꯝ꯫" "ꯑꯦ, ꯁꯥꯎꯔꯤꯔꯣ ꯁꯛꯊꯤ ꯍꯥꯏꯕꯒꯤ?" "ꯁꯥꯎꯗꯦ꯫ ꯑꯗꯣ ꯋꯥꯁꯔꯨꯝꯗꯣ ꯀꯗꯣꯝꯗ ꯂꯩꯒꯦ?" "ꯂꯥꯛꯑꯣ, ꯂꯥꯛꯑꯣ, ꯑꯩ ꯇꯥꯛꯄꯤꯔꯒꯦ꯫" ꯑꯅꯤꯗꯨ ꯊꯣꯛꯃꯤꯟꯅꯔꯛꯂꯦ꯫ ꯏꯕꯣꯆꯧꯕꯅ ꯃꯂꯌꯥꯕꯨ ꯋꯥꯁꯔꯨꯝ ꯂꯩꯔꯤꯕ ꯑꯗꯣꯝꯗ ꯄꯨꯁꯤꯜꯂꯛꯏ꯫ "ꯆꯪꯉꯣ, ꯆꯪꯉꯣ, ꯃꯅꯨꯡꯗꯅꯦ ꯏꯁꯤꯡ ꯑꯁꯥꯕꯒ ꯂꯣꯏꯅ ꯂꯩꯔꯕꯅꯤ꯫" ꯃꯂꯌꯥꯗꯨ ꯋꯥꯁꯔꯨꯝꯗ ꯆꯪꯍꯜꯂꯝꯃꯒ ꯏꯕꯣꯆꯧꯕꯗꯨ ꯃꯈꯥꯗ ꯀꯨꯝꯊꯔꯛꯂꯦ꯫ ꯅꯣꯡꯁꯨ ꯉꯥꯜꯂꯦ, ꯁꯅꯥꯍꯟꯕꯤꯁꯨ ꯍꯧꯒꯠꯂꯝꯂꯦ꯫ ꯃꯃꯥ ꯃꯆꯥ ꯃꯈꯥꯗꯨꯗ ꯄꯨꯡꯂꯥꯡ ꯍꯦꯛ ꯂꯥꯡꯉꯤ꯫ ꯏꯕꯣꯆꯧꯕꯅ, "ꯏꯃꯥ, ꯄꯥꯎ ꯍꯟꯕꯁꯤ ꯀꯅꯥ ꯀꯅꯥ ꯆꯠꯇꯣꯏꯅꯣ?" "ꯈꯨꯔꯥꯝꯆꯥ ꯇꯣꯃꯥ ꯂꯥꯛꯀꯅꯤ, ꯅꯪ ꯃꯥꯃꯒ ꯌꯥꯏꯃꯒꯅꯦ, ꯃꯈꯣꯏ ꯑꯍꯨꯝ ꯆꯠꯄꯗ ꯇꯥꯔꯦꯗꯅ꯫" "ꯑꯣ, ꯐꯔꯦ ꯏꯃꯥ, ꯑꯗꯨ ꯃꯥꯃꯗꯤ ꯂꯥꯛꯈ꯭ꯔꯕꯣ?" "ꯂꯥꯛꯂꯅꯤ, ꯂꯥꯛꯂꯅꯤ꯫ ꯑꯀꯥꯁꯅ ꯂꯧꯕ ꯆꯠꯈ꯭ꯔꯕꯅꯤ꯫ ꯅꯪ ꯀꯥ ꯌꯥꯏꯁꯨꯅꯦ ꯍꯧꯒꯠꯈ꯭ꯔꯕꯅꯤ꯫ ꯑꯗꯣ ꯏꯃꯧꯗꯤ ꯍꯧꯒꯠꯍꯧꯔꯕ꯭ꯔꯣ?" "ꯍꯧꯒꯠꯍꯧꯔꯦ꯫ ꯏꯔꯨꯖꯍꯧꯕꯅꯤ ꯏꯃꯥ꯫" "ꯐꯔꯦ, ꯐꯔꯦ꯫" ꯋꯥꯗꯣ ꯍꯥꯏꯔꯒ ꯁꯅꯥꯍꯟꯕꯤꯗꯨ ꯃꯄꯥꯟꯂꯣꯝꯗ ꯑꯃꯨꯛ ꯆꯠꯈ꯭ꯔꯦ꯫ ꯃꯂꯌꯥꯁꯨ ꯏꯔꯨꯖꯕ ꯂꯣꯏꯔꯒ ꯋꯥꯁꯔꯨꯝꯗꯒꯤ ꯊꯣꯛꯂꯛꯑꯒ ꯀꯥꯗ ꯑꯃꯨꯛ ꯆꯪꯂꯛꯏ꯫ ꯗ꯭ꯔꯦꯁꯤꯡ ꯇꯦꯕꯜ ꯃꯃꯥꯡꯗꯨꯗ ꯂꯦꯞꯂꯒ ꯃꯁꯝ ꯑꯆꯣꯠꯄꯗꯣ ꯇꯥꯋꯦꯜ ꯃꯆꯥ ꯑꯃ ꯄꯥꯏꯔꯒ ꯇꯩꯊꯣꯛꯂꯤ꯫ ꯃꯈꯥꯗꯁꯨ ꯄꯥꯎ ꯍꯟꯕ ꯆꯠꯅꯕ ꯄꯨꯡꯂꯥꯡ ꯍꯦꯛ ꯂꯥꯡꯉꯤ꯫ ꯇꯣꯃꯥꯜꯁꯨ ꯌꯧꯔꯛꯂꯦ꯫ ꯁꯅꯥꯍꯟꯕꯤꯒꯤ ꯃꯧꯄ꯭ꯋꯥ ꯀꯨꯟꯖꯣꯁꯨ ꯑꯀꯥꯁꯅ ꯑꯃꯨꯛ ꯂꯧꯔꯨꯔꯦ꯫ ꯌꯥꯏꯃꯅ, "ꯈꯨꯔꯥꯝꯆꯥ, ꯀꯥꯈꯠꯄꯤꯔꯣ, ꯐꯤꯗꯥꯁꯤꯗ ꯐꯝꯕꯤꯌꯨ꯫" ꯇꯣꯃꯥꯜꯗꯣ ꯃꯥꯡꯒꯣꯜꯗ ꯀꯥꯈꯠꯂꯛꯏ, ꯑꯗꯨꯒ ꯊꯥꯔꯤꯕ ꯐꯛꯇꯨꯗ ꯐꯝꯊꯩ꯫ ꯁꯅꯥꯍꯟꯕꯤꯅ, "ꯈꯨꯔꯥꯝꯆꯥ ꯌꯧꯕꯤꯔꯛꯑꯦꯗꯅ꯫" "ꯍꯣꯏꯅꯦ ꯏꯕꯦꯝꯃ, ꯏꯁꯨ ꯑꯆꯧꯕ ꯅꯨꯄꯤ ꯆꯦꯜꯂꯛꯏ ꯍꯥꯏꯕꯗꯣ ꯇꯥꯕꯗ ꯈꯨꯔꯥꯝꯆꯥꯗꯤ ꯍꯔꯥꯎꯃꯟꯗꯅꯅꯦ, ꯉꯟꯇꯥꯅ ꯍꯦꯛꯇ ꯂꯥꯛꯑꯕꯅꯤ꯫ ꯑꯗꯨ ꯀꯅꯥ ꯀꯅꯥ ꯆꯠꯄ ꯇꯥꯔꯕ꯭ꯔꯥ?" "ꯌꯥꯏꯃꯒ ꯀꯨꯟꯖꯣꯒ ꯆꯠꯄ ꯇꯥꯔꯦ꯫ ꯈꯨꯔꯥꯝꯆꯥ ꯃꯈꯣꯏꯗꯤ ꯑꯉꯥꯡꯅꯤ, ꯀꯩꯁꯨ ꯈꯪꯖꯕ ꯅꯠꯇꯦ꯫ ꯈꯨꯔꯥꯝꯆꯥꯅ ꯑꯃꯁꯨ ꯑꯃꯁꯨ ꯐꯅꯕ ꯀꯥꯏꯗꯅꯕ ꯁꯤꯟꯕꯤꯌꯨ꯫" "ꯀꯔꯤꯁꯨ ꯈꯜꯂꯨꯅꯨ ꯏꯆꯥꯁꯤꯗꯤ, ꯀꯔꯤꯝꯇꯅꯦ ꯅꯤꯡꯉꯥꯏ ꯁꯪꯗꯥꯅꯕ ꯂꯩꯔꯣꯏꯗꯔꯥ ꯈꯜꯂꯤꯅꯦ꯫ ꯅꯣꯌꯥꯗꯨ ꯂꯩꯕꯥꯛꯁꯤꯒꯤ ꯑꯆꯧꯕ ꯐꯝ ꯑꯃ ꯄꯨꯔꯤꯕꯅꯤ꯫ ꯂꯩꯕꯥꯛ ꯃꯆꯥ ꯇꯥꯕ ꯑꯉꯥꯡꯅꯤꯅꯦ꯫ ꯉꯥꯏ ꯁꯦꯟ ꯑꯣꯏꯕꯗ ꯄꯨꯡꯊꯣꯛꯄ ꯆꯥꯎꯊꯣꯛꯄ ꯀꯔꯤꯁꯨ ꯂꯩꯔꯣꯏ꯫ ꯈꯨꯔꯥꯝꯆꯥꯅꯅꯦ ꯐꯅꯕ ꯁꯤꯟꯒꯅꯤ꯫ ꯊꯣꯏꯅ ꯈꯟꯖꯜꯂꯨꯅꯨꯗ ꯏꯆꯥꯁꯤꯗꯤ꯫" "ꯈꯨꯔꯥꯝꯆꯥ, ꯑꯉꯥꯡꯁꯤꯡꯅ ꯆꯥ ꯂꯣꯟꯕ ꯂꯣꯏꯈ꯭ꯔꯕꯅꯤ꯫ ꯆꯥ ꯒ꯭ꯂꯥꯁ ꯑꯃꯃꯝꯇ ꯊꯛꯂꯒ ꯆꯠꯅꯕ꯫" "ꯍꯣꯏ, ꯍꯣꯏ, ꯍꯣꯏ꯫" ꯅꯥꯎꯕꯤꯅ ꯆꯥ ꯄꯨꯊꯣꯔꯛꯏ, ꯑꯗꯨꯒ ꯑꯍꯜ ꯑꯍꯨꯝꯗ ꯃꯊꯪ ꯃꯊꯪ ꯄꯤꯔꯛꯏ꯫ ꯇꯣꯃꯥꯜꯒ ꯀꯨꯟꯖꯣꯒ ꯌꯥꯏꯃꯒꯁꯨ ꯆꯥꯗꯣ ꯂꯧꯔꯒ ꯊꯛꯏ꯫ ꯆꯥꯗꯣ ꯊꯛꯂꯕ ꯃꯇꯨꯡꯗ ꯇꯣꯃꯥꯜꯅ, "ꯌꯥꯏꯃ, ꯆꯠꯅꯕ ꯇꯧꯁꯤꯔꯥ?" "ꯐꯅꯤ ꯈꯨꯔꯥꯝꯆꯥ, ꯂꯦꯡꯊꯣꯛꯑꯁꯤ꯫" ꯑꯍꯜ ꯑꯍꯨꯝꯗꯣ ꯑꯀꯥꯁꯅ ꯄꯨꯔꯒ ꯄꯥꯎ ꯍꯟꯕ ꯆꯠꯈ꯭ꯔꯦ꯫ ꯁꯅꯥꯍꯟꯕꯤꯗꯤ ꯍꯔꯥꯎꯖꯔꯤ, ꯃꯧ ꯌꯦꯡꯕ ꯂꯥꯛꯄ ꯃꯌꯥꯝꯁꯤꯅ ꯏꯃꯨꯡ ꯃꯥꯡꯒꯣꯜ ꯃꯤꯅ ꯄꯤꯛ ꯊꯜꯂꯤ꯫ ꯃꯌꯥꯝꯗꯨ ꯅꯣꯛꯄꯒ ꯂꯥꯡꯕꯒ ꯑꯃꯨꯛꯇꯣꯏꯕ ꯄꯨꯡꯅꯤꯟ ꯍꯦꯛ ꯅꯤꯜꯂꯤ꯫ ꯂꯩꯀꯥꯏꯒꯤ ꯃꯧ ꯌꯦꯡꯕ ꯂꯥꯛꯂꯤꯕ ꯃꯌꯥꯝꯗꯣ ꯃꯂꯌꯥ ꯎꯕꯗ ꯃꯇꯤꯟ ꯌꯣꯠꯅꯕ ꯌꯥꯎꯔꯕꯅꯤ꯫ ꯅꯨꯄꯤ ꯑꯍꯨꯝ ꯋꯥꯔꯤ ꯁꯥꯟꯅ ꯁꯥꯟꯅꯔꯒ ꯆꯠꯄꯗ ꯋꯥꯔꯤꯗ ꯃꯨꯜꯂꯤꯉꯩ ꯑꯃ ꯀꯩꯅ ꯆꯥꯈꯤꯕ ꯈꯪꯍꯧꯗꯦ ꯍꯥꯏꯅꯔꯅꯤ꯫ ꯂꯥꯛꯂꯤꯕ ꯅꯨꯄꯤ ꯃꯌꯥꯝꯗꯣ ꯀꯅꯥꯅ ꯉꯥꯡꯂꯤꯅꯣ, ꯀꯅꯥꯅ ꯇꯥꯔꯤꯅꯣ ꯈꯪꯗꯦ꯫ ꯃꯥꯅ ꯃꯥꯅ ꯊꯣꯛꯄ ꯄꯉꯥꯡꯇ ꯉꯥꯡꯅꯩ꯫ ꯅꯨꯄꯤ ꯑꯃꯅ, "ꯁꯅꯥꯍꯟ, ꯅꯃꯧꯁꯤ ꯑꯣꯟꯊꯣꯛꯅ ꯐꯖꯈ꯭ꯔꯦ, ꯊꯣꯠ ꯊꯣꯠ ꯍꯦꯛ ꯂꯥꯎꯏ꯫ ꯌꯦꯡꯕꯗꯅꯦ, ꯆꯥꯕꯕꯨ ꯍꯥꯎꯅꯤꯅꯦ, ꯅꯨꯡꯁꯤꯕꯅꯁꯨ ꯂꯣꯏꯔꯦ ꯇꯧꯔꯤꯁꯦ꯫" ꯅꯨꯄꯤ ꯑꯃꯅ ꯑꯃꯨꯛ, "ꯑꯩꯈꯣꯏ ꯑꯆꯧꯕꯁꯤ ꯃꯧ ꯈꯟꯕꯗꯤ ꯍꯩꯈ꯭ꯔꯦ, ꯏꯪꯅ ꯏꯪꯂꯤꯕ, ꯇꯞꯅ ꯇꯞꯂꯤꯕ, ꯃꯃꯥꯒ ꯆꯥꯟꯅꯒꯗꯕ ꯍꯦꯛ ꯈꯜꯂꯒ ꯄꯨꯁꯤꯜꯂꯛꯏꯅꯦ꯫" ꯅꯨꯄꯤ ꯑꯃꯅ ꯑꯃꯨꯛ, "ꯍꯣ, ꯆꯥꯟꯅ ꯆꯥꯟꯅꯕ ꯍꯥꯏꯗꯨꯅꯦ, ꯏꯁꯣꯔ ꯃꯥꯁꯨꯅꯦ ꯑꯍꯤꯡ ꯇꯨꯝꯕ ꯅꯠꯇꯦ, ꯃꯥꯒꯤ ꯃꯥꯒꯤ ꯂꯝꯕꯥ ꯆꯥꯅꯕ ꯁꯦꯝꯂꯤꯕꯁꯤꯅꯤ꯫" ꯅꯨꯄꯤꯗꯨꯒꯤ ꯋꯥꯍꯩꯗꯨꯗ ꯃꯌꯥꯝꯗꯣ ꯋꯥ ꯂꯥꯎꯅ ꯅꯣꯛꯂꯛꯏ꯫ ꯁꯅꯥꯍꯟꯕꯤꯁꯨ ꯅꯣꯛꯆꯔꯤ꯫ ꯁꯣꯝꯗꯅ ꯄꯥꯎ ꯍꯟꯕ ꯆꯠꯈꯤꯕ ꯑꯍꯜ ꯑꯍꯨꯝꯗꯣ ꯂꯣꯌꯥꯉꯝꯕꯒꯤ ꯁꯨꯃꯥꯡꯗ ꯂꯦꯞꯂꯔꯦ꯫ ꯑꯗꯨꯕꯨ ꯀꯅꯥꯁꯨ ꯂꯩꯕ ꯎꯗꯦ ꯏꯃꯨꯡꯗꯨꯗ꯫ ꯉꯁꯤꯗꯤ ꯇꯨꯃꯤꯠ ꯐꯥꯎꯕ ꯄꯥꯏꯗꯦ꯫ ꯀꯃꯂꯤꯅꯤ ꯃꯆꯥ ꯃꯃꯧꯁꯤꯡꯒ ꯄꯨꯟꯅ ꯃꯌꯥꯏ ꯀꯥꯒꯤ ꯁꯣꯐꯥꯗꯨꯗ ꯐꯝꯂꯤ꯫ ꯐꯝꯂꯤꯕꯗꯣ ꯋꯥ ꯃꯆꯦꯠ ꯑꯃꯠꯇ ꯉꯥꯡꯅꯗꯦ꯫ ꯇꯨꯃꯤꯟ ꯇꯨꯃꯤꯟꯅꯅꯤ ꯐꯝꯂꯤꯕꯗꯣ꯫ ꯃꯄꯥꯟꯂꯣꯝꯗꯅ ꯇꯣꯃꯥꯜꯅ, "ꯌꯥꯏꯃ, ꯈꯨꯔꯝꯆꯥ, ꯀꯔꯤꯅꯣ ꯃꯣꯏꯒꯤꯁꯤꯕꯨ? ꯃꯤꯕꯨ ꯑꯃꯠꯇ ꯂꯩꯕ ꯎꯗꯦꯅꯦ꯫ ꯌꯥꯏꯃ, ꯅꯪꯕꯨ ꯑꯃꯨꯛꯇ ꯀꯧꯔꯒ ꯌꯦꯡꯒꯦꯔꯣ?" "ꯐꯅꯤ ꯈꯨꯔꯝꯆꯥ, ꯑꯩ ꯀꯧꯔꯒ ꯌꯦꯡꯖꯒꯦ꯫" ꯌꯥꯏꯃꯗꯨ ꯏꯃꯨꯡꯂꯣꯝꯗ ꯑꯣꯟꯁꯤꯜꯂꯒ ꯀꯧꯔꯛꯂꯝꯃꯤ꯫ "ꯌꯨꯝꯁꯤꯕꯨ ꯃꯤ ꯂꯩꯕ꯭ꯔꯣ? ꯀꯅꯥ ꯀꯅꯥ ꯂꯩꯒꯦ? ꯑꯩꯈꯣꯏ ꯂꯥꯛꯆꯔꯤꯌꯦ꯫ ꯃꯤ ꯂꯩꯔꯕꯗꯤ ꯃꯄꯥꯟꯂꯣꯝꯗ ꯑꯃꯨꯛꯇ ꯊꯣꯛꯄꯤꯔꯛꯎ꯫" ꯑꯗꯨꯕꯨ ꯀꯅꯥꯁꯨ ꯈꯨꯝꯂꯛꯇꯦ꯫ ꯌꯥꯏꯃꯗꯣ ꯑꯃꯨꯛꯁꯨ ꯍꯥꯏꯔꯛꯏ, "ꯌꯨꯝꯁꯤ ꯃꯤ ꯂꯩꯔꯗꯤ ꯑꯝꯇ ꯊꯣꯛꯄꯤꯔꯛꯎ, ꯑꯩꯈꯣꯏ ꯄꯥꯎ ꯍꯟꯕ ꯂꯥꯛꯆꯕꯅꯤ꯫" ꯑꯗꯨꯕꯨ ꯀꯅꯥꯁꯨ ꯍꯣꯏ ꯃꯥꯏꯒ ꯑꯝꯇ ꯍꯥꯏꯔꯛꯇꯦ꯫ ꯑꯣꯏꯔꯤꯕ ꯃꯇꯧꯗꯨꯗ ꯇꯣꯃꯥꯜꯗꯨ ꯆꯤꯡꯅꯔꯛꯂꯦ꯫ ꯌꯥꯏꯃꯗ ꯃꯃꯤꯠꯇ ꯐꯠ ꯑꯣꯟꯁꯤꯜꯂꯒ, "ꯌꯥꯏꯃ, ꯃꯣꯏꯒꯤꯁꯦ ꯃꯑꯣꯡ ꯑꯃꯅꯤ꯫ ꯃꯆꯥ ꯅꯤꯉꯣꯜ ꯆꯦꯟꯈꯤꯕꯒꯤ ꯁꯥꯎꯔꯤꯕ ꯍꯥꯏꯗꯨꯔꯣ ꯃꯣꯏꯒꯤꯁꯤꯕꯣ?" ꯌꯥꯏꯃꯗꯨ ꯏꯇꯤꯡ ꯇꯤꯡꯅ ꯑꯗꯨꯃꯛ ꯈꯨꯝꯂꯛꯏ, "ꯁꯥꯎꯕ ꯑꯣꯏꯔꯝꯂꯣꯏꯗ ꯈꯨꯔꯝꯆꯥ, ꯇꯥꯗꯕ ꯑꯣꯏꯔꯝꯕ ꯌꯥꯏ꯫" "ꯑꯗꯨ ꯑꯣꯏꯔꯁꯨ ꯌꯥꯏꯃ, ꯃꯆꯥꯅꯨꯄꯤ ꯑꯃ ꯉꯔꯥꯡꯗꯒꯤ ꯆꯦꯟꯈ꯭ꯔꯦ ꯍꯥꯏꯕ ꯈꯪꯂꯕꯅꯤ꯫ ꯄꯥꯎ ꯍꯟꯕ ꯂꯥꯛꯀꯅꯤ ꯍꯥꯏꯕꯁꯤꯁꯨ ꯈꯪꯂꯒ ꯂꯩꯔꯕ ꯋꯥꯐꯝꯅꯤ꯫ ꯑꯗꯨꯕꯨ ꯃꯥꯡꯒꯣꯜꯁꯤꯗ ꯐꯤꯗꯥ ꯑꯝꯇꯁꯨ ꯊꯥꯔꯝꯃꯣ꯫ ꯂꯩꯀꯥꯏꯒꯤ ꯑꯍꯜ ꯑꯃꯅꯤꯗꯁꯨ ꯃꯥꯡꯒꯣꯜꯁꯤꯗ ꯐꯝꯍꯜꯂꯝꯕ ꯌꯥꯏ꯫ ꯑꯗꯨꯕꯨ ꯁꯨꯃꯥꯡ ꯃꯥꯡꯒꯣꯜ ꯁꯤꯠ ꯅꯥꯜꯂꯤ꯫ ꯌꯥꯏꯃ, ꯂꯩꯀꯥꯏꯒꯤ ꯑꯍꯜꯁꯤꯡ ꯑꯃꯗꯤ ꯐꯤꯗꯥ ꯊꯥꯔꯝꯕꯗꯤ ꯂꯥꯏꯔꯗꯅ ꯇꯨꯃꯤꯠ ꯐꯥꯎꯕ ꯄꯥꯏꯗꯦꯅꯦ꯫ ꯃꯣꯏꯒꯤ ꯃꯇꯧꯁꯤ ꯈꯨꯔꯥꯝꯆꯥ ꯌꯥꯝ ꯆꯤꯡꯅꯩ꯫ ꯌꯥꯏꯃ, ꯅꯨꯄꯤ ꯆꯦꯟꯕ꯭ꯔꯥ ꯍꯥꯏꯕꯨ ꯁꯥ ꯂꯥꯟ ꯁꯥꯟꯅꯕ꯭ꯔꯥ ꯈꯪꯗꯦꯅꯦ꯫" ꯌꯥꯏꯃꯗꯣ ꯇꯨꯃꯤꯟ ꯑꯃꯨꯛ ꯂꯩꯈ꯭ꯔꯦ꯫ ꯑꯀꯥꯁꯇꯤ ꯆꯪꯂꯛꯇꯦ, ꯒꯦꯠ ꯃꯌꯥꯗ ꯂꯦꯞꯂꯒ ꯏꯔꯥꯡ ꯌꯦꯡꯗꯨꯅ ꯂꯩꯕꯅꯤ꯫ ꯑꯗꯨꯕꯨ ꯆꯪꯈꯤꯕ ꯑꯍꯜ ꯑꯍꯨꯝꯗꯨ ꯁꯨꯃꯥꯡꯗ ꯂꯦꯞꯂꯒ ꯁꯨꯝ ꯂꯩꯕꯗꯨꯗ ꯏꯔꯥꯡ ꯊꯣꯛꯂꯛꯀꯗ꯭ꯔꯥ ꯍꯥꯏꯕꯒꯤ ꯆꯤꯡꯅꯗꯨꯅ ꯑꯀꯥꯁꯇꯨ ꯏꯕꯣꯆꯧꯕꯗ ꯐꯣꯟ ꯁꯠ ꯇꯧꯁꯤꯜꯂꯤ꯫ ꯏꯕꯣꯆꯧꯕꯁꯨ ꯐꯣꯟꯗꯣ ꯁꯠ ꯄꯥꯏꯔꯛꯏ꯫ "ꯍꯜꯂꯣ, ꯑꯀꯥꯁ, ꯀꯩꯗꯧꯔꯦ? ꯏꯔꯥꯡ ꯂꯩꯕ꯭ꯔꯣ?" "ꯇꯝꯆꯧ, ꯏꯔꯥꯡ ꯈꯔ ꯊꯣꯛꯀꯗꯕ ꯃꯥꯜꯂꯤ꯫ ꯑꯍꯜꯁꯤꯡꯁꯦ ꯁꯨꯃꯥꯡꯗ ꯂꯦꯞꯄꯒ ꯂꯩꯔꯤ꯫ ꯐꯤꯗꯥꯁꯨ ꯊꯥꯗꯦ꯫ ꯇꯝꯆꯧ, ꯃꯤꯁꯨ ꯑꯝꯇ ꯂꯩꯇꯦ꯫ ꯃꯣꯏ ꯏꯃꯨꯡꯒꯤ ꯃꯤ ꯑꯃꯠꯇ ꯎꯗꯦꯅꯦ꯫ ꯑꯗꯣ ꯇꯝꯆꯧ꯫" "ꯍꯥꯏꯌꯨꯅꯦ, ꯀꯩ ꯍꯥꯏꯒꯦ ꯍꯥꯏꯕꯅꯣ?" "ꯇꯝꯆꯧ, ꯗꯥ ꯔꯨꯞꯀꯤꯗꯨ ꯂꯥꯛꯑꯣ ꯍꯥꯏꯈꯤꯒꯦꯔꯥ? ꯈꯨꯠ ꯊꯥꯅꯔꯛꯀꯗ꯭ꯔꯥ ꯍꯥꯏꯅ ꯆꯤꯡꯅꯕ꯫ ꯑꯩꯈꯣꯏꯒꯤꯗꯤ ꯑꯍꯜ ꯉꯥꯛꯇꯅꯤꯅ ꯁꯣꯛꯄ ꯌꯥꯎꯔꯗꯤ꯫" "ꯀꯩꯁꯨ ꯇꯧꯔꯣꯏꯗ ꯑꯀꯥꯁ, ꯃꯣꯏꯅ ꯄꯪꯇꯧ ꯇꯧꯕ ꯌꯥꯕ ꯅꯠꯇꯦꯅꯦ꯫ ꯃꯤꯁꯨ ꯃꯊꯧ ꯆꯤꯜꯂꯤꯕꯅꯤ꯫ ꯑꯉꯟꯕꯒꯤ ꯗ꯭ꯌꯨꯇꯤ ꯂꯩꯔꯝꯒꯅꯤ꯫ ꯑꯩꯈꯣꯏꯒꯤ ꯄ꯭ꯔꯣꯕ꯭ꯂꯦꯝ ꯂꯩꯔꯦ ꯍꯥꯏꯕꯒꯤꯕꯨ ꯃꯤ ꯁꯨꯝ ꯆꯦꯟꯅꯒꯗꯕ ꯅꯠꯇꯦ꯫ ꯇꯥꯝꯆꯧꯒꯤꯁꯨ ꯕꯦꯛꯒ꯭ꯔꯥꯎꯟ ꯌꯥꯝ ꯂꯩꯅꯦ꯫ ꯇꯥꯝꯆꯧ ꯀꯅꯥꯅꯣ ꯍꯥꯏꯕꯁꯦ ꯅꯪ ꯍꯦꯟꯅ ꯈꯪꯂꯕꯅꯤ꯫ ꯀꯩꯁꯨ ꯆꯤꯡꯅꯒꯅꯨ꯫ ꯏꯔꯥꯡ ꯀꯨꯞꯅ ꯌꯦꯡꯉꯨ꯫ ꯌꯥꯗ ꯌꯥꯗ꯭ꯔꯒꯅ ꯇꯥꯝꯆꯧꯗ ꯍꯥꯏꯔꯛꯑꯣ꯫ ꯌꯥꯗ꯭ꯔꯒꯅ ꯌꯥꯗꯕꯩ ꯊꯕꯛꯇꯣ ꯇꯧꯅꯕ ꯇꯥꯔꯦꯗꯅ꯫ ꯊꯝꯃꯣ, ꯊꯝꯃꯣ꯫ ꯇꯥꯝꯆꯧꯁꯨ ꯊꯝꯂꯒꯦꯀꯣ꯫ ꯑꯗꯣ ꯅꯃꯤꯠ ꯅꯅꯥꯗꯤ ꯁꯤꯡꯅ ꯂꯩꯌꯨꯀꯣ꯫ ꯍꯣꯏ ꯇꯥꯝꯆꯧ, ꯑꯩ ꯊꯝꯖꯔꯒꯦ꯫" ꯐꯣꯟꯗꯣ ꯊꯝꯅꯈ꯭ꯔꯦ꯫ ꯃꯌꯥꯏ ꯀꯥꯗꯅꯤ꯫ ꯃꯄꯥꯟꯗ ꯌꯥꯏꯃꯅ ꯍꯟꯖꯤꯟ ꯍꯟꯖꯤꯟ ꯀꯧꯔꯤꯕꯗꯣ ꯇꯥꯕꯗ ꯀꯃꯥꯂꯤꯅꯤ ꯃꯆꯥꯅꯨꯄꯥ ꯑꯍꯟ ꯃꯉꯥꯜꯗꯨꯗ ꯌꯦꯡꯂꯒ, "ꯏꯕꯨꯡꯉꯣ, ꯅꯪ ꯄꯥꯕꯨꯡꯗꯣ ꯃꯈꯥ ꯂꯩꯀꯥꯏꯒꯤ ꯑꯍꯜꯁꯤꯡ ꯌꯧꯔꯛꯂꯦ ꯍꯥꯏꯔꯨꯔꯣ꯫" "ꯑꯁ, ꯏꯃꯥ, ꯉꯔꯥꯡꯒꯤ ꯄꯥꯕꯨꯡꯒꯤ ꯃꯇꯧꯗꯨꯗ ꯊꯣꯛꯂꯛꯑꯣ ꯍꯥꯏꯕ ꯌꯥꯗꯧ ꯃꯥꯟꯗꯦꯅꯦ꯫" "ꯀꯩꯗꯧꯕ ꯌꯥꯔꯣꯏꯗꯣꯏꯅꯣ? ꯃꯆꯥ ꯅꯠꯇ꯭ꯔꯣ? ꯏꯆꯥꯁꯤ ꯀꯥ ꯑꯃ ꯍꯦꯜꯂꯤ꯫ ꯃꯃꯥ ꯃꯄꯥ ꯃꯕꯨꯡꯁꯤꯡꯒꯤ ꯃꯥꯌꯣꯛꯇ ꯂꯩꯔꯦ ꯍꯥꯏꯕꯁꯤ ꯈꯪꯅ ꯈꯪꯅ ꯃꯄꯥ ꯑꯃ ꯑꯣꯏꯅ ꯀꯔꯤ ꯇꯧꯁꯤꯒꯦ ꯍꯥꯏꯕꯁꯨ ꯈꯟꯊꯗꯦ꯫ ꯃꯗꯨꯒꯤ ꯃꯍꯨꯠꯇ ꯃꯆꯥꯅꯨꯄꯤ ꯇꯧꯉꯝꯕꯤ ꯏꯪꯕꯗꯤ ꯃꯥꯜꯂꯒ ꯃꯣꯟꯅ ꯁꯦꯡꯒꯥꯎ ꯂꯥꯛꯄꯤꯗꯨꯒꯤ ꯃꯤꯆꯪꯗ ꯂꯩꯕ꯫ ꯌꯥꯔꯣꯏ, ꯌꯥꯔꯣꯏ꯫ ꯃꯥꯁꯨ ꯃꯄꯥꯅꯤ꯫ ꯃꯆꯥꯅ ꯐꯠꯇ꯭ꯔꯕꯗꯤ ꯃꯄꯥ ꯃꯥꯁꯨ ꯁꯦꯟꯅꯕ ꯇꯥꯕꯅꯤ꯫ ꯃꯃꯥ ꯑꯩ ꯈꯛꯇꯒꯤ ꯑꯇꯇꯥꯏ ꯅꯠꯇꯦ꯫ ꯆꯠꯂꯣ, ꯀꯧꯊꯣꯛꯂꯨꯆꯣ꯫ ꯃꯪꯁꯤꯟꯅꯔꯒꯅꯦ ꯂꯩꯕꯗꯤ ꯌꯥꯔꯣꯏ꯫" ꯃꯉꯥꯜꯗꯣ ꯌꯥꯝ ꯇꯟꯅ ꯍꯧꯒꯠꯂꯛꯏ꯫ "ꯍꯣꯏ ꯏꯃꯥ, ꯑꯩ ꯀꯧꯊꯣꯛꯆꯔꯨꯔꯒꯦ꯫" ꯋꯥꯗꯣ ꯍꯥꯏꯔꯝꯂꯒ ꯃꯉꯥꯜꯗꯣ ꯃꯄꯥꯒꯤ ꯀꯥꯗ ꯆꯪꯈ꯭ꯔꯦ꯫ ꯂꯣꯌꯥꯗꯣ ꯃꯥꯒꯤ ꯀꯥꯒꯤ ꯁꯣꯐꯥꯗ ꯃꯊꯥ ꯌꯥꯝ ꯁꯥꯅ ꯐꯝꯂꯤ꯫ ꯌꯥꯏꯃꯅ ꯉꯁꯥꯏꯗꯒꯤ ꯀꯧꯔꯤꯕꯗꯣ ꯃꯥꯁꯨ ꯇꯥꯔꯤꯕꯅꯤ꯫ ꯑꯗꯨꯕꯨ ꯃꯇꯨ ꯃꯆꯥꯕꯨ ꯌꯥꯝ ꯊꯤꯅ ꯋꯥꯔꯧꯈꯤꯕꯅ ꯊꯣꯛꯂꯔꯣꯏ ꯍꯥꯏꯅ ꯊꯣꯛꯇꯕꯅꯤ꯫ ꯃꯆꯥꯅꯨꯄꯥ ꯑꯍꯜ ꯃꯉꯥꯜ ꯆꯪꯂꯛꯄꯗꯨ ꯎꯕꯗ ꯂꯣꯌꯥꯅ, "ꯏꯄꯥꯒꯤ ꯃꯉꯥꯜ, ꯀꯩꯗꯧꯔꯦ? ꯀꯔꯤ ꯂꯩꯔꯒꯦ ꯏꯆꯥꯅ ꯏꯄꯥꯒꯤ ꯅꯥꯛꯇ ꯂꯥꯛꯄꯕꯣ?" ꯃꯉꯥꯜꯁꯨ ꯃꯄꯥꯕꯨ ꯇꯤꯉꯛ ꯇꯤꯉꯛ ꯌꯦꯡꯂꯒ, "ꯄꯥꯕꯨꯡ, ꯃꯈꯥ ꯂꯩꯀꯥꯏꯒꯤ ꯑꯍꯜꯁꯤꯡ ꯄꯥꯎ ꯍꯟꯕ ꯂꯥꯛꯂꯤ꯫ ꯄꯥꯕꯨꯡ ꯊꯣꯛꯄꯤꯔꯛꯑꯣ ꯍꯥꯏꯒꯦꯅ ꯅꯆꯥ ꯆꯪꯂꯛꯄꯅꯤ꯫" "ꯏꯄꯥꯒꯤ ꯃꯉꯥꯜ, ꯅꯆꯜꯒꯤ ꯃꯇꯥꯡꯁꯤ ꯏꯆꯥ ꯑꯍꯨꯝꯒ ꯅꯃꯥꯒꯅ ꯏꯄꯥꯕꯨ ꯃꯄꯥ ꯑꯃꯅꯤ ꯍꯥꯏꯕꯒꯤ ꯍꯛꯇꯨ ꯂꯩꯍꯟꯗ꯭ꯔꯕ ꯅꯠꯇ꯭ꯔꯣ?" "ꯄꯥꯕꯨꯡ꯫" "ꯏꯄꯥꯒꯤ ꯑꯅꯤꯡꯕ ꯑꯄꯥꯝꯕꯁꯨ ꯅꯃꯥ ꯅꯆꯥ ꯅꯈꯣꯏ ꯃꯔꯤꯒꯤ ꯃꯐꯝꯗ ꯉꯔꯥꯡ ꯅꯨꯃꯤꯗꯥꯡ ꯃꯔꯤꯛ ꯆꯨꯝꯅ ꯈꯪꯍꯟꯈ꯭ꯔꯦ꯫ ꯏꯄꯥꯕꯨꯅꯦ ꯋꯥ ꯃꯈꯥ ꯌꯥꯝ ꯇꯥꯍꯟꯒꯅꯨ꯫ ꯅꯃꯥ ꯅꯆꯥꯅ ꯊꯣꯛꯄ ꯐꯅꯕ ꯁꯤꯟꯈ꯭ꯔꯣ꯫ ꯃꯄꯥ ꯑꯃꯅꯤ ꯍꯥꯏꯕꯗ ꯃꯇꯤꯛ ꯆꯥꯗ꯭ꯔꯕ ꯃꯄꯥ ꯑꯩꯗꯤꯅꯦ ꯀꯥ ꯑꯁꯤꯗ ꯐꯝꯂꯒ ꯏꯆꯥ ꯀꯥꯏꯅꯕꯒꯤ ꯃꯩꯆꯥꯛꯇꯣ ꯈꯥꯡꯖꯕ ꯇꯥꯕꯅꯤ꯫ ꯆꯠꯂꯣ, ꯆꯠꯂꯣ꯫ ꯂꯥꯛꯂꯤꯕ ꯑꯍꯜꯁꯤꯡꯗꯨꯒ ꯇꯥꯟꯅꯔꯒꯅꯦ ꯅꯃꯥ ꯅꯆꯥꯒꯤ ꯑꯄꯥꯝꯕꯗꯣ ꯑꯗꯨꯝ ꯇꯧꯔꯣ꯫ ꯅꯆꯟꯗꯨ ꯄꯨꯟꯁꯤꯒꯤ ꯑꯣꯏꯅ ꯏꯟꯊꯣꯛꯂꯅꯤ ꯍꯥꯏꯕ ꯅꯠꯇ꯭ꯔꯣ? ꯏꯟꯊꯣꯛꯂꯨꯔꯣ, ꯏꯟꯊꯣꯛꯂꯨꯔꯣ꯫ ꯅꯃꯥ ꯅꯆꯥꯒꯤꯅꯦ ꯅꯅꯤꯡ ꯊꯨꯡꯅꯕ ꯂꯥꯛꯂꯤꯕ ꯑꯍꯜꯁꯤꯡꯗꯨꯗꯅꯦ ꯅꯆꯟꯗꯣ ꯏꯟꯊꯣꯛꯑꯅꯤ, ꯅꯣꯏꯅ ꯊꯣꯛꯄ ꯇꯧꯈ꯭ꯔꯣ ꯍꯥꯏꯔꯣ꯫ ꯏꯄꯥꯗꯤꯅꯦ ꯑꯃꯨꯛ ꯍꯟꯅ ꯊꯣꯛꯂꯔꯣꯏ꯫" ꯃꯉꯥꯜꯗꯣ ꯃꯥꯒꯤ ꯃꯄꯥ ꯂꯣꯌꯥꯅ ꯃꯃꯥ ꯃꯆꯥꯕꯨ ꯁꯥꯊꯤꯅ ꯋꯥꯔꯧꯔꯦ ꯍꯥꯏꯕꯁꯤ ꯈꯪꯕꯅ ꯋꯥ ꯃꯈꯥ ꯇꯥꯔꯝꯗ ꯀꯥꯗꯨꯗꯤ ꯇꯨꯃꯤꯟ ꯊꯣꯛꯈ꯭ꯔꯦ꯫ ꯔꯤꯀꯤꯒꯤ ꯌꯨꯝꯗꯅꯤ꯫ SI Ricky ꯑꯃꯗꯤ SI baby ꯃꯇꯩ ꯃꯅꯥꯎꯗꯣ ꯑꯌꯨꯛꯀꯤ ꯗ꯭ꯌꯨꯇꯤ ꯆꯠꯂꯝꯗꯥꯏꯒꯤ ꯃꯌꯥꯏ ꯀꯥꯒꯤ ꯁꯣꯐꯥꯗꯨꯗ ꯐꯝꯂꯒ ꯕ꯭ꯔꯦꯛꯐꯥꯁꯇꯣ ꯇꯍꯥ ꯇꯍꯥ ꯆꯥꯔꯤ꯫ ꯇꯥꯟꯖꯥꯗꯨꯗ ꯁꯣꯅꯥꯂꯤꯒ ꯃꯃꯥ ꯏꯕꯦꯝꯃ ꯔꯣꯃꯤꯂꯥ ꯑꯅꯤꯗꯨ ꯁꯣꯅꯥꯂꯤꯒꯤ ꯀꯥꯗꯒꯤ ꯄꯨꯟꯅ ꯊꯣꯛꯃꯤꯟꯅꯔꯛꯏ꯫ ꯃꯆꯥꯒ ꯃꯃꯧꯒ ꯌꯨꯅꯤꯐꯣꯔꯝꯗ ꯂꯩꯔꯝꯕꯗꯨꯗ ꯔꯣꯃꯤꯂꯥꯅ, "ꯏꯆꯥꯒ ꯏꯃꯧꯒ ꯑꯉꯟꯕꯒꯤ ꯗ꯭ꯌꯨꯇꯤ ꯂꯩꯕ꯭ꯔꯣ?" ꯔꯤꯀꯤꯗꯨ ꯁꯦꯝꯗꯣ ꯆꯥꯟ ꯆꯥꯅ ꯍꯥꯏꯔꯛꯏ, "ꯍꯣꯏ ꯃꯥ, ꯂꯩꯌꯦ꯫" "ꯇꯞꯅ ꯆꯥꯎꯅꯦ, ꯀꯔꯤꯒꯤꯅꯣ ꯇꯍꯥ ꯇꯍꯥꯔꯤꯗꯨꯕꯣ? ꯆꯥꯕ ꯊꯛꯄ ꯃꯇꯝꯗꯗꯤ ꯄꯨꯛꯅꯤꯡ ꯋꯥꯈꯜ ꯇꯞꯊꯅꯅꯦ, ꯇꯞꯅ ꯏꯪꯅ ꯆꯥꯕ ꯇꯝꯃꯨꯅꯦ꯫ ꯆꯠꯂꯝꯗꯥꯏꯗ ꯍꯥꯊꯨ ꯍꯥꯊꯨ ꯇꯧꯒꯅꯨꯅꯦ ꯅꯣꯏꯕꯣ꯫" "ꯏꯃꯥ, ꯇꯥꯏꯃꯤꯡꯁꯦ ꯈꯔ ꯊꯨꯔꯦ, ꯑꯗꯨꯅꯅꯦ ꯌꯥꯍꯧ ꯈꯔ ꯊꯦꯡꯗꯣꯛꯈ꯭ꯔꯦ ꯉꯁꯤꯁꯦ꯫" "ꯊꯦꯡꯖꯔꯁꯨ ꯉꯜꯂꯤ ꯅꯈꯣꯏ ꯑꯅꯤꯃꯛ ꯄꯨꯂꯤꯁ ꯑꯣꯐꯤꯁꯥꯔ ꯑꯃꯃꯝ ꯑꯣꯏꯔꯕꯅꯤ꯫ ꯅꯁꯥ ꯅꯁꯥꯅ ꯅꯁꯥꯒꯤ ꯁ꯭ꯇꯦꯇꯁ ꯈꯪꯅ ꯈꯔꯁꯨ ꯔꯤꯖꯔꯚ ꯂꯩꯍꯜꯂꯨꯅꯦ꯫ ꯗ꯭ꯌꯨꯇꯤ ꯍꯥꯏꯗꯨꯅ ꯆꯥꯕ ꯊꯛꯄ ꯐꯥꯎꯕ ꯅꯤꯡꯊꯤ ꯅꯨꯡꯉꯥꯏꯅ ꯆꯥꯗꯕ ꯃꯗꯨ ꯏꯃꯥ ꯄꯥꯝꯗꯦꯀꯣ꯫ ꯗ꯭ꯌꯨꯇꯤꯁꯨ ꯇꯧꯗꯕ ꯌꯥꯗꯦ, ꯃꯗꯨ ꯅꯈꯣꯏꯒꯤ ꯅꯊꯧꯅꯤ꯫ ꯑꯗꯨꯕꯨ ꯂꯟꯆ ꯇꯥꯏꯃꯤꯡꯗꯤ ꯌꯥꯝꯅ ꯃꯔꯨ ꯑꯣꯏ꯫ ꯇꯥꯏꯃꯤꯡꯁꯤꯗꯤ ꯀꯥꯏꯍꯟꯒꯅꯨꯅꯦ꯫ ꯆꯥꯔꯣ ꯆꯥꯔꯣ, ꯒ꯭ꯌꯥꯟ ꯇꯥꯅ, ꯇꯞꯅ ꯏꯪꯅꯅꯦ ꯆꯥꯔꯒ ꯆꯠꯈꯣꯀꯣ꯫" "ꯍꯣꯏ ꯏꯃꯥ꯫" ꯁꯣꯅꯥꯂꯤꯒ ꯔꯣꯃꯤꯂꯥꯒꯁꯨ ꯆꯪꯁꯤꯜꯂꯛꯏ, ꯑꯗꯨꯒ ꯁꯣꯐꯥꯗꯨꯗ ꯐꯝꯊꯔꯛꯏ꯫ ꯁꯣꯅꯥꯂꯤꯗꯣ ꯔꯤꯛꯀꯤꯗ ꯌꯦꯡꯂꯒ, "ꯑꯩꯈꯣꯏ ꯕ꯭ꯔꯣꯒ ꯕꯦꯕꯤꯒ ꯉꯁꯤꯁꯤ ꯌꯥꯍꯧ ꯈꯔ ꯊꯦꯡꯈ꯭ꯔꯦ ꯍꯥꯏꯔꯤꯗꯨꯕꯨ ꯑꯍꯤꯡꯗꯤ ꯀꯗꯥꯏꯗ ꯆꯠꯂꯨꯔꯒꯦ? ꯑꯩꯈꯣꯏ SI ꯀꯄꯜꯗꯤ ꯗ꯭ꯌꯨꯇꯤꯗ ꯉꯥꯎꯖꯕꯅꯤ꯫ ꯑꯗꯨꯕꯨ ꯅꯁꯥꯒꯤ ꯗ꯭ꯌꯨꯇꯤ ꯂꯩ ꯈꯪꯅ ꯈꯪꯅ ꯌꯥꯍꯧ ꯉꯟꯗ꯭ꯔꯗꯤ SI couple ꯃꯊꯧ ꯃꯁꯛ ꯈꯪꯕ ꯑꯣꯐꯤꯁꯥꯔ ꯑꯣꯏꯗ꯭ꯔꯦ꯫ ꯑꯣꯐꯤꯁꯥꯔꯅ ꯃꯊꯧ ꯃꯁꯛ ꯈꯪꯂꯛꯇꯕꯁꯤ ꯂꯤꯒꯦꯜ ꯑꯣꯏ ꯍꯥꯏꯅꯕꯅꯤꯀꯣ꯫ ꯃꯊꯧ ꯃꯁꯛ ꯈꯪꯗꯕꯒꯤ ꯑꯦꯛ ꯄꯥꯟꯁꯤꯟꯖꯈꯤꯁꯅꯤ꯫" ꯁꯣꯅꯥꯂꯤꯒꯤ ꯋꯥꯗꯨꯗ ꯃꯇꯩ ꯃꯅꯥꯎ ꯑꯅꯤꯗꯨ ꯕ꯭ꯔꯦꯛꯐꯥꯁ ꯆꯥꯅ ꯆꯥꯅ ꯅꯣꯛꯂꯛꯏ꯫ ꯔꯤꯛꯀꯤꯅ, "ꯍꯩ, ꯍꯩꯅꯨ ꯑꯉꯥꯡ, ꯑꯔꯤꯕꯤ, ꯑꯇꯩꯒꯤ ꯅꯠꯇꯦꯅꯦ, ꯉꯔꯥꯡꯁꯦ ꯈꯔ ꯊꯦꯡꯈ꯭ꯔꯕ ꯍꯜꯂꯛꯄꯗ꯫ ꯊꯦꯡꯅ ꯇꯨꯝꯂꯕꯅꯤꯅ ꯈꯔ ꯊꯦꯡꯗꯣꯛꯈꯤꯕꯩ ꯋꯥꯅꯤ꯫ ꯉꯥꯡꯕꯗꯤ ꯑꯦꯛꯁꯄꯔꯠꯅꯤꯅꯦ, ꯍꯥ, ꯍꯩꯈ꯭ꯔꯕ꯫" ꯁꯣꯅꯥꯂꯤꯗꯣ ꯅꯣꯛꯂꯛꯏ꯫ "ꯑꯗꯨ ꯗꯗꯥ, ꯅꯪꯉꯣꯟꯗ ꯀꯅꯥꯅ ꯊꯦꯡꯅ ꯍꯜꯂꯛꯑꯣ ꯍꯥꯏꯒꯦꯕ? ꯗ꯭ꯌꯨꯇꯤ ꯂꯣꯏꯔꯗꯤ ꯁꯠ ꯍꯜꯂꯛꯑꯒ ꯌꯨꯝꯗ ꯄꯣꯊꯥꯔꯒ ꯂꯩꯕ ꯌꯥꯗ꯭ꯔꯣ? ꯀꯗꯥꯏꯗ ꯑꯃꯨꯛ ꯍꯥꯏꯗꯣꯛꯂꯤꯔꯤꯅꯣ? "ꯅꯠꯇꯦ, ꯑꯩꯅ ꯍꯥꯏꯗꯤ ꯑꯇꯣꯞꯄ ꯏꯅꯝꯃ ꯑꯃ ꯂꯩꯔꯖꯥꯠꯂꯣ? ꯗ꯭ꯌꯨꯇꯤ ꯂꯣꯏꯔꯒ ꯌꯨꯝꯗ ꯍꯜꯂꯛꯇꯕꯤꯗ ꯑꯇꯣꯞꯄꯗ ꯍꯥꯏꯔꯒ ꯂꯩꯔꯤꯗꯨꯕꯣ?" ꯋꯥꯗꯣ ꯍꯥꯏꯅ ꯍꯥꯏꯅ ꯁꯣꯅꯥꯂꯤꯗꯣ ꯃꯅꯝꯃ ꯕꯦꯕꯤꯗ ꯃꯤꯆꯤ ꯊꯛꯀꯠꯆꯤꯜꯂꯤ꯫ ꯕꯦꯕꯤꯗꯣ ꯆꯥꯔꯤꯕ ꯕ꯭ꯔꯦꯛꯐꯥꯁꯇꯣ ꯈꯪꯉꯥ ꯍꯥꯏ꯫ "ꯑꯁ, ꯑꯉꯥꯡꯁꯤꯗꯤꯕ ꯂꯣꯏꯅ ꯍꯥꯔꯦ ꯇꯧꯔꯤꯁꯦ꯫" ꯔꯣꯃꯤꯂꯥꯅ, "ꯍꯩ, ꯀꯔꯤꯅꯣꯅꯦ? ꯃꯅꯝꯃꯁꯤ ꯍꯥꯔꯦꯅꯦ꯫ ꯆꯠꯂꯝꯗꯥꯏꯒꯤ ꯇꯍꯥ ꯇꯍꯥ ꯆꯥꯔꯤꯉꯩꯁꯤꯗ ꯀꯗꯥꯏꯗꯒꯤ ꯀꯥꯔꯟꯅꯣ ꯑꯃꯨꯛ ꯉꯥꯡꯂꯤꯕꯗꯨꯕꯣ?" "ꯗꯗꯥꯅ ꯊꯦꯡꯅ ꯍꯜꯂꯛꯏ ꯍꯥꯏꯕꯗꯨꯗ ꯏꯅꯝꯃꯗ ꯆꯦꯛꯁꯤꯟ ꯋꯥꯍꯩ ꯍꯥꯏꯕꯤꯕꯅꯤ ꯀꯩꯅꯣ꯫ ꯈꯪꯗꯦ, ꯈꯪꯗꯦ, ꯑꯩꯗꯤ ꯍꯥꯏꯖꯔꯤꯁꯤꯅꯤ꯫ ꯏꯅꯝꯃ, ꯍꯧꯖꯤꯛꯀꯥꯟꯁꯤ ꯄꯥꯈꯪꯁꯤꯡꯗꯤ ꯂꯦꯝꯊꯣꯛꯂꯒꯅꯦ ꯂꯩꯔꯕꯅꯤ꯫ ꯑꯩꯈꯣꯏ ꯗꯗꯥ ꯍꯣꯏꯒꯨꯝꯕ ꯃꯆꯥ ꯑꯃꯅꯤꯒ ꯂꯩꯔꯕ ꯅꯨꯄꯥꯁꯤꯡꯅꯤ ꯃꯃꯤꯠ ꯌꯥꯝ ꯉꯥꯎꯔꯤꯁꯤꯀꯣ꯫ ꯑꯩꯗꯤ ꯆꯦꯛꯁꯤꯟꯖꯧ ꯍꯥꯏꯔꯤꯁꯤꯅꯤ꯫ ꯏꯅꯝꯃ, ꯑꯇꯣꯞꯄ ꯏꯅꯝꯃ ꯑꯃꯨꯛ ꯊꯣꯛ ꯄꯨꯁꯤꯜꯂꯛꯑꯗꯤ ꯀꯞꯆꯅꯤꯍꯦ꯫" "ꯇꯧꯔꯤꯁꯤ ꯌꯦꯡꯉꯨꯅꯦ, ꯀꯗꯥꯏꯗꯩ ꯋꯥꯅꯣ ꯃꯥꯅ ꯉꯥꯡꯂꯤꯕ ꯃꯌꯥꯝꯁꯤꯕꯣ?" ꯕꯦꯕꯤꯁꯨ ꯅꯣꯛꯂꯛꯏ꯫ "ꯏꯃꯥ, ꯍꯥꯏꯖꯁꯅꯨꯗ, ꯃꯥꯅ ꯉꯥꯡꯕ ꯋꯥꯕꯨ ꯄꯪꯉꯥꯡ ꯉꯥꯡꯖꯔꯤꯅꯤ꯫" ꯁꯣꯅꯥꯂꯤꯅ, "ꯀꯟꯈꯠꯂꯨ, ꯀꯟꯈꯠꯂꯨ꯫ ꯅꯋꯥꯗꯣ ꯌꯥꯝ ꯀꯟꯈꯠꯂꯨꯀꯣ, ꯀꯣꯛ ꯍꯦꯛ ꯄꯨꯁꯜꯂꯛꯑꯗꯤ ꯏꯁꯥ ꯕꯦꯕꯤ ꯂꯣꯡꯗꯥ ꯇꯥꯍꯧꯅꯤ ꯍꯥꯏꯔꯤꯌꯦ꯫ ꯅꯆꯟ ꯁꯣꯅꯥꯂꯤꯗꯤ ꯚꯥꯕꯤꯅ ꯀꯞꯂꯒ ꯂꯦꯟꯕꯗꯣ ꯌꯦꯡꯕ ꯉꯝꯖꯔꯣꯏ ꯍꯥꯏꯔꯤꯌꯦ꯫" ꯕꯦꯕꯤ ꯑꯃꯨꯛꯁꯨ ꯅꯣꯛꯂꯛꯏ꯫ "ꯍꯣ, ꯄꯨꯁꯤꯜꯂꯛꯑꯣ ꯍꯥꯏꯔꯤꯅꯦ, ꯐꯖꯅ ꯂꯩꯃꯤꯟꯅꯔꯒ ꯂꯣꯏꯔꯦꯗꯅ꯫ ꯗ꯭ꯌꯨꯇꯤ ꯍꯜꯂꯛꯄ ꯈꯨꯗꯤꯡꯒꯤ ꯈꯣꯡꯗ ꯇꯣꯡꯂꯤꯕ ꯕꯨꯠꯁꯤꯅꯅꯦ, ꯀꯥꯎꯕꯒ ꯅꯦꯠꯄꯒ ꯇꯧꯕꯗ ꯍꯨꯝꯅꯤꯃꯨꯛꯇ ꯃꯉꯥꯏ ꯐꯥꯅ ꯂꯩꯕ ꯉꯝꯄꯣꯟꯇꯦ, ꯍꯧꯗꯅ ꯆꯦꯟꯈꯤꯗꯧꯔꯤꯕꯅꯤ꯫" ꯕꯦꯕꯤꯒꯤ ꯋꯥꯗꯣ ꯔꯣꯃꯤꯂꯥꯗꯤ ꯅꯣꯛꯄꯗ ꯂꯣꯏꯔꯕꯅꯤ꯫ ꯔꯤꯀꯤꯗꯣ ꯁꯣꯅꯥꯂꯤꯗ ꯄꯤꯁꯨꯝ ꯁꯨꯛꯂꯞ ꯇꯧꯅ ꯌꯦꯡꯂꯒ, "ꯑꯩꯒꯤ ꯏꯆꯟꯁꯤ ꯚꯥꯞꯇꯤ ꯐꯈ꯭ꯔꯕ, ꯃꯨꯠ ꯁꯥꯒꯠꯄꯅ ꯍꯩꯔꯤꯕ꯫ ꯑꯇꯣꯞꯄ ꯃꯅꯝꯃꯗꯤ ꯂꯥꯏꯔꯗꯅ ꯅꯪꯒꯤ ꯅꯅꯝꯃ ꯑꯃ ꯂꯩꯔꯁꯤꯐꯥꯎꯅꯦ, ꯄꯦꯜꯂꯀꯥꯟꯁꯤꯗ ꯅꯨꯄꯤꯒ ꯂꯣꯏꯅ ꯑꯣꯕꯅꯤ꯫ ꯑꯩ ꯑꯇꯣꯞꯄꯅꯦ ꯅꯨꯄꯤꯗ ꯈꯥꯏꯔꯨꯕꯒ ꯂꯩꯇꯦꯀꯣ꯫" "ꯏꯁ, ꯑꯗꯨꯗꯤ ꯀꯔꯤꯒꯤ ꯊꯦꯡꯅ ꯍꯜꯂꯛꯏꯕ?" "ꯑꯣ, ꯑꯗꯨꯕꯨꯔꯣ, ꯚꯥꯞ ꯐꯕꯤ, ꯉꯔꯥꯡꯁꯦ ꯗꯗꯥꯁꯦ ꯗ꯭ꯌꯨꯇꯤ ꯂꯣꯏꯔꯒ ꯅꯨꯄꯤ ꯆꯦꯟꯕ ꯌꯥꯎꯔꯦ꯫ ꯍꯜꯂꯛꯄꯗ ꯄꯨꯡ 12 ꯇꯥꯗꯧꯔꯦ꯫ ꯑꯗꯨꯒ ꯏꯔꯨ ꯃꯥꯏꯊꯖꯕ ꯂꯣꯏꯔꯒ ꯇꯨꯝꯕ ꯆꯪꯕꯗꯗꯤꯅꯦ, ꯄꯨꯡ 1 ꯇꯥꯍꯧꯔꯦ꯫" ꯁꯣꯅꯥꯂꯤꯗꯨ ꯔꯤꯀꯤꯅ ꯅꯨꯄꯤ ꯆꯦꯟꯕ ꯌꯥꯎꯔꯦ ꯍꯥꯏꯕꯗꯨꯗ ꯃꯃꯤꯠꯇꯣ ꯑꯔꯩꯈꯩ ꯂꯥꯎꯊꯣꯔꯛꯏ꯫ "ꯑꯦ, ꯗꯗꯥꯗꯤ ꯀꯅꯥꯒꯤ ꯅꯨꯄꯤ ꯆꯦꯟꯕ ꯌꯥꯎꯔꯤꯕ?" "ꯑꯣ, ꯀꯅꯥ ꯑꯣꯏꯅꯤꯒꯦ? ꯃꯈꯥ ꯂꯩꯀꯥꯏꯒꯤ ꯏꯟꯖꯤꯅꯤꯌꯥꯔ ꯍꯧꯗꯣꯡ ꯃꯃꯥꯏ ꯄꯥꯟꯕ ꯑꯗꯨꯒꯤꯅꯤꯗꯅ꯫" ꯁꯣꯅꯥꯂꯤꯗꯣ ꯔꯤꯀꯤꯗ ꯉꯛꯅ ꯌꯦꯡꯂꯛꯏ꯫ "ꯑꯦ, ꯗꯗꯥ, ꯇꯥꯏꯆꯧ ꯅꯨꯄꯤ ꯆꯦꯜꯂꯛꯑꯕ ꯍꯥꯏꯔꯤꯁꯦ?" "ꯆꯦꯜꯂꯛꯑꯦ ꯀꯩꯅꯣ꯫" "ꯍꯥ, ꯇꯥꯏꯆꯧꯕꯣ? ꯅꯨꯄꯤꯗꯣ ꯀꯅꯥꯅꯣ ꯗꯗꯥ? ꯑꯁ, ꯑꯩꯈꯣꯏ ꯃꯂꯌꯥ ꯇꯥꯔꯗꯤ ꯀꯃꯥꯏ ꯇꯧꯅꯤ? ꯌꯥꯝ ꯅꯨꯡꯉꯥꯏꯇꯤꯌꯦ꯫ ꯑꯁꯨꯛ ꯀꯨꯏꯅ ꯅꯨꯡꯁꯤꯅꯖꯔꯛꯑꯒ ꯍꯥꯏꯌꯨ ꯗꯗꯥ, ꯅꯨꯄꯤꯗꯣ ꯀꯅꯥꯅꯣ? ꯑꯩ ꯍꯧꯖꯤꯛꯃꯛ ꯆꯠꯂꯒꯅꯦ, ꯇꯥꯏꯆꯧꯒ ꯅꯨꯄꯤꯗꯨꯒ ꯄꯨꯂꯞ ꯐꯥꯔꯒꯅꯦ, ꯖꯦꯜꯗ ꯊꯝꯒꯦ꯫ ꯍꯥꯏꯌꯨꯃꯤ ꯗꯗꯥ, ꯇꯥꯏꯆꯧꯅ ꯆꯦꯜꯂꯛꯏꯕ ꯅꯨꯄꯤꯗꯣ ꯀꯅꯥꯅꯣ? ꯑꯩꯒꯤ ꯕꯦꯁ ꯐ꯭ꯔꯦꯟ ꯃꯂꯌꯥꯕꯨ ꯇꯥꯏꯆꯧꯅ ꯂꯥꯟꯅ ꯍꯦꯛꯇ ꯂꯧꯕ ꯌꯥꯕ꯭ꯔꯣ? ꯃꯇꯤꯛ ꯆꯥꯕ ꯅꯨꯄꯥ ꯃꯌꯥꯝꯁꯤꯗ ꯃꯂꯌꯥꯗ ꯄ꯭ꯔꯄꯣꯁ ꯇꯧꯕꯅꯤ꯫ ꯑꯗꯨꯕꯨ ꯇꯥꯏꯆꯧꯒꯤ ꯈꯜꯂꯒ ꯅꯨꯄꯥ ꯑꯃ ꯐꯥꯎꯕ ꯍꯟꯅ ꯌꯦꯡꯉꯨ ꯌꯥꯗꯕꯅꯤ꯫ ꯑꯁ, ꯅꯨꯄꯤ ꯆꯦꯜꯂꯦ ꯀꯥꯏꯅꯒ ꯈꯪꯉꯗꯤ, ꯁꯣꯅꯥꯂꯤꯗꯤ ꯈꯪꯍꯟꯒꯦꯕ꯫ ꯃꯁꯝ ꯈꯔ ꯍꯧꯔꯤꯗꯣ ꯂꯣꯏꯅ ꯐꯣꯏꯗꯣꯛꯂꯨꯒꯦ꯫ ꯁꯣꯅꯥꯂꯤꯗꯣ ꯀꯞꯀꯗꯧꯔꯦ꯫ ꯏꯕꯣꯆꯧꯕ ꯅꯨꯄꯤ ꯆꯦꯜꯂꯦ ꯍꯥꯏꯕꯗꯨꯗ ꯃꯔꯝꯗꯤ ꯈꯪꯗ ꯃꯊꯟꯇ ꯐꯤꯡꯒꯠꯆꯗꯨꯅ ꯃꯁꯥꯗ ꯅꯤꯛꯂꯤ꯫ ꯃꯆꯟꯅꯨꯄꯤꯒꯤ ꯃꯇꯧꯗꯨꯗ ꯔꯣꯀꯤ ꯁꯣꯔ ꯑꯃ ꯁꯥꯡꯅ ꯍꯣꯟꯗꯣꯛꯏ꯫ ꯁꯣꯅꯥ, ꯏꯕꯨꯡꯒꯤ ꯏꯕꯦꯝꯃ, ꯅꯪꯁꯦ ꯅꯨꯄꯤꯅꯤꯀꯣ꯫ ꯅꯪꯁꯤꯕꯨ ꯀꯃꯥꯏꯅ ꯉꯥꯡꯅꯒꯗꯕꯅꯣ ꯃꯤ? ꯅꯨꯄꯤ ꯃꯆꯥ ꯅꯪꯅ ꯑꯁꯨꯛ ꯌꯥꯝꯅ ꯐꯤꯡꯂꯤꯁꯤ ꯀꯩꯒꯤꯅꯣ? ꯈꯔꯁꯨ ꯏꯪꯊꯕ, ꯇꯞꯊꯕ, ꯋꯥꯈꯜ ꯐꯥꯊꯕ ꯇꯝꯃꯨ ꯀꯩꯗꯧꯒꯦ ꯅꯪꯕꯣ? ꯅꯪꯒꯤ ꯈꯟꯕꯗ ꯗꯗꯥ ꯌꯥꯝ ꯋꯥꯏꯕꯣ꯫ ꯗꯗꯥꯅ ꯀꯔꯤ ꯈꯪꯒꯦ? ꯇꯥꯏꯆꯧꯒ ꯃꯂꯌꯥꯒ ꯃꯔꯤ ꯂꯩꯅꯔꯛꯂꯤꯁꯤꯕꯨ ꯀꯌꯥꯝ ꯀꯨꯏꯔꯦ ꯍꯥꯏꯗꯣ ꯗꯗꯥꯁꯨ ꯈꯪꯉꯤꯕ ꯅꯠꯇ꯭ꯔꯣ? ꯇꯥꯏꯆꯧꯒꯤ ꯄꯥꯎꯁꯦ ꯇꯥꯔꯒ ꯃꯂꯌꯥꯗꯣ ꯀꯩ ꯑꯣꯏꯗꯧꯔꯤꯅꯣ? ꯀꯩꯒꯤꯅꯣ ꯗꯗꯥꯅ ꯃꯥꯒꯤ ꯅꯨꯄꯤ ꯆꯦꯟꯕ ꯌꯥꯎꯔꯤꯗꯨꯕꯣ? ꯃꯂꯌꯥꯁꯤ ꯗꯗꯥꯅ ꯍꯦꯛ ꯄꯣꯛꯃꯤꯟꯅꯕ ꯃꯆꯟꯅꯤ ꯈꯜꯂꯦ ꯍꯥꯏꯗꯥꯏꯅꯦ? ꯑꯩꯉꯣꯟꯗꯒꯤ ꯃꯂꯌꯥꯅ ꯅꯨꯡꯁꯤꯕ ꯍꯦꯜꯂꯦ ꯍꯥꯏꯔꯒ ꯅꯨꯄꯤ ꯆꯦꯟꯕꯗꯨꯕꯨ ꯀꯩꯗꯧꯕ ꯌꯥꯎꯔꯤꯅꯣꯕ? ꯅꯆꯟꯅꯨꯄꯤꯗꯨꯅ ꯀꯞꯂꯒ ꯂꯦꯟꯕꯗꯨ ꯗꯗꯥ ꯌꯥꯝ ꯌꯦꯡꯅꯤꯡꯕ ꯅꯠꯇ꯭ꯔꯣ? ꯌꯦꯡꯉꯨ, ꯌꯦꯡꯉꯨ꯫ ꯃꯂꯌꯥꯅ ꯀꯞꯂꯒꯅꯦ ꯗꯗꯥ ꯌꯥꯝ ꯅꯨꯡꯉꯥꯏꯖꯔꯝꯅꯤ꯫ ꯍꯩ, ꯅꯪꯅ ꯃꯊꯣꯡ ꯃꯔꯝꯗꯤ ꯈꯪꯗꯅ ꯄꯉꯥꯡꯗ ꯉꯥꯡꯉꯤꯗꯨꯕꯨ ꯀꯩꯒꯤꯅꯣ? ꯏꯕꯣꯆꯧꯕꯅ ꯆꯦꯜꯂꯤꯕ ꯅꯨꯄꯤꯗꯣ ꯀꯅꯥꯅꯣ ꯍꯥꯏꯗꯤ ꯅꯪ ꯈꯪꯂꯕ꯭ꯔꯣ? ꯗꯗꯥꯅ ꯍꯥꯏꯗꯤ ꯍꯥꯏꯗꯅ ꯑꯩꯗꯤ ꯀꯃꯥꯏꯅ ꯈꯪꯗꯣꯏꯕ? ꯑꯩꯗꯤ ꯌꯥꯔꯣꯏ ꯍꯥꯏꯁꯤꯅꯤꯀꯣ ꯗꯗꯥ꯫ ꯃꯂꯌꯥ ꯍꯦꯛ ꯀꯞꯍꯟꯕꯗꯅꯦ ꯇꯥꯏꯆꯧꯒ ꯗꯗꯥꯒ ꯍꯥꯠꯇꯣꯛꯀꯅꯤ ꯍꯥꯏꯁꯤꯅꯤ ꯑꯩꯗꯤ꯫ ꯅꯨꯄꯤ ꯆꯦꯟꯕ ꯌꯥꯝ ꯍꯩꯕ꯭ꯔꯕꯨ ꯅꯕꯥꯅꯤꯅꯦ ꯑꯩꯒꯤ ꯈꯨꯠꯇ ꯂꯣꯏ ꯁꯤꯗꯧꯔꯤꯅꯤ꯫ ꯁꯣꯅꯥꯂꯤꯒꯤ ꯃꯇꯧꯗꯨꯗ ꯔꯤꯀꯤ ꯎꯄꯥꯏ ꯂꯩꯇ ꯊꯤꯛ ꯊꯤꯛ ꯅꯣꯛꯂꯛꯏ꯫ ꯑꯩꯒꯤ ꯏꯆꯟꯁꯤꯕꯨ ꯀꯗꯣꯝꯗ ꯊꯣꯛꯂꯗꯣꯏꯅꯣ ꯈꯪꯗ꯭ꯔꯦꯅꯦ꯫ ꯐꯤꯡꯕꯁꯤꯅ ꯐꯤꯡꯕꯁꯤꯅ ꯅꯨꯄꯥ ꯅꯍꯥꯕꯨꯗꯤ ꯈꯔ ꯍꯦꯜꯂꯤꯁꯦ꯫ ꯁꯦ, ꯗꯗꯥ ꯋꯥ ꯍꯥꯏꯒꯦꯁꯦ꯫ ꯅꯪꯒꯤ ꯇꯥꯏꯆꯧꯅ ꯆꯦꯜꯂꯤꯕ ꯅꯨꯄꯤꯗꯣ ꯑꯇꯩ ꯀꯅꯥꯁꯨ ꯅꯠꯇꯦ ꯃꯤ꯫ ꯑꯋꯥꯡ ꯂꯩꯀꯥꯏꯒꯤ ꯁꯛꯍꯦꯟꯕꯤ, ꯏꯕꯣꯆꯧꯕꯕꯨ ꯁꯨꯝꯕ ꯉꯝꯕꯤ, ꯅꯣꯛꯃꯤ ꯅꯣꯛꯃꯤꯒ ꯇꯧꯔꯒ ꯂꯩꯕꯤ, ꯅꯪꯒꯤ ꯕꯦꯁ ꯐ꯭ꯔꯦꯟ, ꯑꯩꯒꯤ ꯏꯆꯟ ꯇꯣꯝꯕꯤ ꯃꯂꯌꯥ꯫ ꯌꯥꯔꯕ꯭ꯔꯥ? ꯁꯤ ꯑꯣꯏꯔꯗꯤ꯫ ꯔꯤꯀꯤꯅ ꯃꯂꯌꯥꯅꯤ ꯍꯥꯏꯔꯛꯄꯗꯨꯗ ꯁꯣꯅꯥꯂꯤꯗꯣ ꯍꯔꯥꯎꯕꯅ ꯂꯣꯏꯔꯦ꯫ ꯃꯄꯤꯒꯤ ꯏꯇꯩ ꯇꯩꯔꯗꯅ ꯐꯝꯂꯝꯕꯗꯒꯤ ꯐꯨꯛ ꯂꯥꯎꯅ ꯆꯣꯡꯈꯠꯂꯤ꯫ ꯍꯥ? ꯃꯂꯌꯥꯅꯤ ꯍꯥꯏꯕ? ꯑꯁ, ꯌꯥꯝ ꯍꯔꯥꯎꯏ꯫ ꯀꯃꯥꯏꯅ ꯇꯧꯅꯤ ꯑꯩꯗꯤ? ꯇꯥꯏꯆꯧꯒ ꯃꯂꯌꯥꯒ ꯆꯦꯜꯂꯕ? ꯃꯂꯌꯥꯗꯨ ꯃꯧ ꯑꯅꯧꯕꯤ ꯑꯣꯏꯔꯕ? ꯌꯥꯝ ꯐꯖꯔꯝꯒꯅꯤꯌꯦ ꯃꯥꯅ ꯁꯨꯠꯀ ꯁꯦꯠꯄꯗꯣ꯫ ꯃꯥꯅ ꯃꯧ ꯑꯣꯏꯕꯗꯣ ꯌꯥꯝꯅꯁꯨ ꯄꯛꯆꯔꯝꯒꯅꯤ꯫ ꯑꯁ, ꯑꯩꯗꯤ ꯌꯦꯡꯅꯤꯡꯕꯅ ꯂꯣꯏꯔꯦꯕꯣ꯫ ꯑꯩ ꯀꯃꯥꯏꯅ ꯇꯧꯗꯣꯏꯅꯣ ꯁꯤꯕꯣ? ꯗꯗꯥ, ꯏꯅꯝꯃ, ꯅꯕꯥꯅꯤ ꯗ꯭ꯌꯨꯇꯤ ꯆꯠꯄꯒ ꯂꯥꯏꯔꯤ꯫ ꯑꯩ ꯍꯥꯟꯅ ꯇꯥꯆꯧ ꯍꯣꯏꯗ ꯑꯝꯇ ꯊꯤꯜꯂꯝꯃꯣ꯫ ꯃꯂꯌꯥ ꯎꯅꯤꯡꯕꯅ ꯂꯣꯏꯔꯦꯕ꯫ ꯀꯃꯥꯏ ꯉꯥꯡꯅꯁꯤꯒꯦ ꯅꯪꯕꯣ? ꯑꯩ ꯍꯧꯖꯤꯛ ꯆꯠꯄ ꯌꯥꯔꯣꯏ꯫ ꯍꯣꯔꯦꯟ ꯗ꯭ꯌꯨꯇꯤ ꯍꯜꯂꯛꯑꯒ ꯅꯨꯃꯤꯗꯥꯡ ꯋꯥꯏꯔꯝ ꯆꯠꯁꯤ꯫ ꯑꯁ, ꯗꯗꯥ, ꯑꯩ ꯍꯥꯟꯅ ꯊꯤꯟꯕꯤꯔꯝꯂꯗꯤ ꯐꯗꯧꯅꯤ꯫ ꯌꯥꯗꯦ, ꯌꯥꯗꯦ꯫ ꯅꯪꯒꯤꯅꯦ, ꯅꯤꯠ ꯑꯦꯛꯖꯥꯝ ꯃꯊꯪ ꯊꯥꯗ ꯅꯠꯇ꯭ꯔꯣ? ꯀꯣꯆꯤꯡ ꯁꯦꯟꯇꯔꯗ ꯆꯠꯀꯗꯕ ꯑꯣꯏꯔꯝꯒꯅꯤ꯫ ꯍꯣꯏ ꯗꯗꯥ, ꯆꯠꯄꯨꯗꯤ ꯆꯠꯇꯣꯏꯅꯤ꯫ ꯑꯗꯣ, ꯆꯠꯂꯨꯔꯣ꯫ ꯍꯣꯔꯦꯟ ꯅꯨꯃꯤꯗꯥꯡ ꯋꯥꯏꯔꯝ ꯄꯨꯟꯅ ꯆꯠꯂꯁꯤ꯫ ꯁꯣꯅꯥꯂꯤꯗꯨ ꯎꯄꯥꯏ ꯂꯩꯇ꯭ꯔꯦ, ꯇꯨꯃꯤꯟ ꯂꯩꯁꯤꯟꯈ꯭ꯔꯦ꯫ ꯔꯣꯃꯤꯂꯥꯅ ꯑꯃꯨꯛ, "ꯏꯕꯨꯡꯉꯣ, ꯑꯁꯦꯡꯕ꯭ꯔꯅꯦ ꯅꯪꯅ ꯍꯥꯏꯔꯤꯗꯨꯕꯣ? ꯏꯆꯥ ꯇꯣꯝꯕꯤꯕꯨ ꯏꯆꯥ ꯏꯕꯣꯆꯧꯕꯗ ꯆꯦꯜꯂꯦ ꯍꯥꯏꯕ꯭ꯔꯣ?" "ꯍꯣꯏ ꯏꯃꯥ, ꯑꯁꯦꯡꯕꯅꯤ꯫ ꯑꯩꯈꯣꯏ ꯏꯆꯟ ꯇꯣꯝꯕꯤ ꯉꯔꯥꯡ ꯆꯦꯟꯈ꯭ꯔꯦ, ꯁꯥꯍꯦꯕꯅ ꯄꯨꯔꯒ ꯂꯥꯛꯏ꯫ ꯑꯩꯁꯨ ꯆꯥꯛ ꯏꯁꯤꯡ ꯆꯥꯔꯒ ꯍꯜꯂꯛꯑꯕꯅꯤ꯫ ꯊꯦꯡꯉꯦ ꯑꯩꯅ ꯍꯜꯂꯛꯏꯕꯗꯣ꯫ ꯏꯃꯥꯒ ꯏꯕꯦꯝꯃꯒ ꯇꯨꯝꯈ꯭ꯔꯦ ꯍꯥꯏꯕꯗꯨꯗ ꯇꯨꯝꯖꯔꯁꯅꯨ, ꯍꯌꯦꯡ ꯅꯣꯡꯉꯥꯜꯂꯒ ꯍꯥꯏꯔꯒꯦꯅ ꯍꯧꯗꯣꯛꯇ꯭ꯔꯕ꯫" "ꯑꯣ, ꯑꯣ, ꯑꯣ, ꯐꯔꯦ, ꯐꯔꯦ꯫ ꯏꯃꯥ ꯌꯥꯝ ꯅꯨꯡꯉꯥꯏꯔꯦ꯫ ꯏꯆꯦ ꯏꯕꯦꯝꯃ ꯁꯅꯥꯍꯟꯕꯤꯗꯤ ꯏꯆꯥ ꯇꯣꯝꯕꯤ ꯎꯕꯗ ꯍꯔꯥꯎꯕꯅꯕꯨ ꯂꯣꯏꯔꯝꯃꯅꯤꯅꯦ꯫" "ꯑꯁ, ꯏꯃꯥ, ꯏꯃꯥ ꯁꯅꯥꯍꯟꯕꯤꯗꯤ ꯍꯔꯥꯎꯖꯕꯅ ꯂꯣꯏꯔꯕꯅꯤꯗ꯫ ꯃꯃꯧ ꯂꯥꯛꯂꯦꯅ ꯑꯃꯨꯛꯇꯣꯏꯕ ꯅꯣꯛꯄꯒ ꯂꯥꯡꯕꯒ ꯃꯍꯥꯅꯤ꯫ ꯏꯃꯥ ꯁꯅꯥꯍꯜꯅ ꯑꯩꯈꯣꯏ ꯏꯆꯟ ꯇꯣꯝꯕꯤ ꯁꯤꯛꯄꯒ ꯅꯥꯟꯕꯒ ꯑꯃꯨꯛꯇꯣꯏꯕ ꯂꯣꯏꯍꯧꯔꯕꯅꯤ ꯏꯃꯥ꯫" "ꯏꯆꯥ ꯇꯣꯝꯕꯤꯕꯨ ꯃꯃꯧ ꯑꯣꯏꯅ ꯐꯪꯖꯕꯗ ꯍꯔꯥꯎꯖꯔꯣꯏꯗꯕ ꯃꯅꯦꯝ ꯂꯩꯔꯣꯏꯅꯦ ꯏꯕꯨꯡꯉꯣ꯫ ꯑꯩꯒꯤ ꯏꯆꯥ ꯇꯣꯝꯕꯤꯗꯤ ꯑꯇꯥꯡꯕꯤꯅꯤ꯫" "ꯍꯣꯏ ꯏꯃꯥ, ꯑꯗꯣ ꯑꯩꯈꯣꯏ ꯑꯃꯨꯛ ꯆꯠꯂꯨꯈꯤꯒꯦ꯫ ꯍꯣꯔꯦꯟ ꯅꯨꯄꯤ ꯊꯤꯟꯕ ꯌꯥꯎꯕ ꯑꯣꯏꯅ ꯅꯨꯃꯤꯗꯥꯡ ꯋꯥꯏꯔꯝꯗ ꯄꯨꯟꯅ ꯆꯠꯂꯁꯤ ꯏꯃꯥ꯫" "ꯍꯣꯏ, ꯍꯣꯏ, ꯍꯣꯏ, ꯆꯠꯂꯨꯔꯣ, ꯆꯠꯂꯨꯔꯣ꯫ ꯏꯃꯥ ꯃꯅꯝ ꯅꯝꯕꯤꯔꯒꯦ ꯂꯥꯛꯑꯣ꯫" ꯑꯁꯨꯝꯅ ꯔꯣꯃꯤꯂꯥ ꯃꯆꯥꯒ ꯃꯃꯧꯒꯕꯨ ꯃꯈꯨꯗꯥꯡꯗ ꯊꯥꯡꯒꯠꯂꯒ ꯃꯅꯝ ꯅꯝꯕꯤ꯫ ꯔꯤꯀꯤꯅ, "ꯕꯦꯕꯤ, ꯂꯥꯛꯑꯣꯏ, ꯊꯦꯡꯉꯦ꯫" "ꯍꯣꯏ ꯗꯗꯥ, ꯊꯣꯛꯑꯁꯦ꯫" ꯑꯅꯤꯗꯨ ꯊꯣꯛꯃꯤꯟꯅꯈ꯭ꯔꯦ꯫ ꯃꯆꯥꯒ ꯃꯃꯧꯒ ꯊꯣꯛꯈꯤꯕꯗꯣ ꯔꯣꯃꯤꯂꯥ ꯅꯣꯡꯃꯤ ꯅꯣꯡꯃꯤ ꯌꯦꯡꯖꯍꯧꯏ꯫ ꯃꯉꯥꯜ ꯊꯣꯛꯂꯛꯄ ꯎꯕꯗ ꯀꯃꯂꯤꯅꯤꯗꯣ ꯇꯍꯥ ꯇꯍꯥ ꯍꯪꯂꯛꯏ, "ꯀꯔꯤ ꯍꯥꯏꯍꯧꯏ ꯃꯉꯥꯜ? ꯊꯣꯛꯂꯛꯂꯒꯦ ꯍꯥꯏꯍꯧꯕ꯭ꯔꯣ?" ꯃꯉꯥꯜꯅ, "ꯊꯣꯛꯂꯛꯑꯔꯣꯏ꯫ ꯅꯃꯥ ꯅꯆꯥꯅ ꯊꯣꯛꯄ ꯇꯧꯈ꯭ꯔꯣ ꯍꯥꯏꯍꯧꯏ꯫ ꯄꯥꯕꯨꯡꯁꯤ ꯑꯩꯈꯣꯏꯕꯨ ꯌꯥꯝ ꯋꯥꯔꯧꯈ꯭ꯔꯦ ꯏꯃꯥ꯫" ꯃꯉꯥꯜꯒꯤ ꯋꯥꯗꯨꯗ ꯀꯃꯂꯤꯅꯤꯗꯣ ꯃꯈꯨꯠ ꯑꯣ ꯃꯁꯥꯋꯣ ꯌꯥꯝ ꯁꯥꯎꯅ ꯍꯥꯏꯔꯛꯏ, "ꯀꯔꯤ ꯍꯥꯏꯕ? ꯃꯄꯥ ꯃꯥꯅ ꯆꯤꯔꯤꯕ ꯇꯥꯟꯖꯥꯁꯤꯗ ꯂꯩꯊꯣꯛꯑꯒ ꯂꯩꯕ ꯉꯝꯕ? ꯃꯆꯥꯅꯨꯄꯤ ꯃꯍꯥ ꯐꯠꯇꯕꯤ ꯑꯃ ꯄꯣꯛꯁꯤꯜꯂꯒ ꯀꯔꯤꯒꯤ ꯋꯥꯔꯧꯕ? ꯀꯅꯥꯗꯅꯣ ꯃꯥꯅ ꯁꯥꯎꯔꯤꯕꯣ? ꯁꯤ ꯊꯣꯛꯀꯅꯤ ꯍꯥꯏꯗꯅ ꯌꯥꯝ ꯍꯥꯏꯖꯕꯅꯦ ꯑꯩꯗꯤ꯫ ꯑꯩꯒꯤ ꯏꯆꯥꯅꯨꯄꯤ ꯂꯝꯀꯦꯠ ꯂꯝꯍꯥꯏꯕꯤꯗꯨꯗ ꯂꯨꯈ꯭ꯔꯥꯕꯤ ꯃꯆꯥꯗꯨꯒꯅꯦ ꯃꯔꯤ ꯂꯩꯅꯒꯅꯨ ꯇꯠꯇꯅ ꯍꯥꯏꯕꯅꯤ꯫ ꯑꯗꯨꯕꯨ ꯏꯆꯥꯅꯤ ꯍꯥꯏꯖꯕꯒꯤ ꯋꯥꯅꯤ꯫ ꯃꯃꯥꯅ ꯋꯥ ꯉꯝ ꯋꯥꯒꯅꯦ ꯂꯧꯕꯤꯕ ꯅꯠꯇꯦ꯫ ꯈꯤꯇꯪ ꯍꯦꯛ ꯍꯥꯏꯔꯨꯕꯒ ꯀꯞꯄꯒ ꯂꯥꯎꯕꯒ ꯃꯄꯥ ꯑꯁꯤꯒꯤ ꯃꯃꯥꯡꯗ꯫ ꯃꯄꯥꯁꯤꯁꯨꯅꯦ ꯑꯗꯨꯝ ꯃꯉꯥꯏ꯫ ꯃꯆꯥꯅꯨꯄꯤꯁꯤꯗ ꯈꯤꯇꯪ ꯉꯥꯡ ꯆꯩꯔꯨꯕꯗꯅꯦ ꯃꯥꯅ ꯍꯥꯟꯅꯅꯦ ꯂꯥꯏ ꯌꯥꯎꯏ꯫ ꯃꯆꯥꯅꯨꯄꯤ ꯇꯧ ꯉꯝꯕꯤꯗꯣ ꯃꯄꯥ ꯃꯥꯅꯅꯦ ꯃꯥꯡꯍꯜꯂꯤꯅꯤ꯫ ꯃꯆꯥꯗꯨꯅ ꯇꯧꯔꯤꯈꯩ ꯃꯥꯅ ꯌꯥꯕ꯫ ꯄꯨꯝꯅꯃꯛꯁꯦ ꯅꯪ ꯄꯥꯕꯨꯡꯅ ꯊꯣꯛꯍꯟꯕ ꯉꯥꯛꯇꯅꯤ꯫ ꯂꯨꯈ꯭ꯔꯥꯕꯤ ꯃꯆꯥꯗꯣ ꯃꯣꯏ ꯃꯄꯥ ꯃꯆꯥꯅꯅꯦ ꯌꯥꯝ ꯄꯥꯝꯖꯕ꯫ ꯍꯧꯖꯤꯛꯇꯤ ꯃꯄꯥ ꯃꯆꯥꯒꯤ ꯃꯅꯤꯡ ꯊꯨꯡꯖꯔꯦꯗꯅ꯫ ꯏꯃꯥ, ꯌꯥꯔꯦ, ꯇꯣꯛꯄꯤꯔꯣꯁꯦ꯫ ꯊꯣꯛꯈ꯭ꯔꯕꯅꯤꯅ ꯀꯔꯤ ꯎꯄꯥꯏ ꯂꯩ? ꯑꯗꯣ ꯏꯃꯥ, ꯅꯨꯄꯥ ꯃꯌꯨꯝꯒꯤ ꯑꯍꯜꯁꯤꯡ ꯂꯥꯛꯂꯤꯁꯦ ꯅꯆꯥ ꯊꯣꯛꯆꯔꯨꯈꯤ꯫ ꯆꯥꯒ ꯑꯝꯇ ꯄꯨꯊꯣꯔꯛꯄ ꯌꯥꯔꯣꯏ, ꯏꯃꯥ? ꯊꯣꯛꯂꯨꯔꯣ, ꯊꯣꯛꯂꯨꯔꯣ꯫ ꯄꯦꯠ ꯄꯦꯠꯅꯦ ꯌꯥꯝ ꯉꯥꯡꯕꯤꯔꯨꯅꯨ꯫ ꯃꯆꯪ ꯑꯣꯏꯕ ꯋꯥ ꯑꯃꯅꯤꯗ ꯍꯥꯏꯌꯨ꯫ ꯑꯗꯨꯒ ꯂꯥꯛꯂꯤꯕ ꯑꯍꯜꯁꯤꯡꯗꯨꯅꯦ ꯁꯠ ꯊꯥꯗꯣꯛꯈꯣ꯫ ꯃꯃꯥꯒꯤ ꯋꯥꯗꯣ ꯇꯥꯔ ꯃꯇꯨꯡꯗ ꯃꯉꯥꯜꯗꯣ ꯀꯥꯗꯨꯗꯩ ꯇꯨꯃꯤꯟ ꯊꯣꯛꯈ꯭ꯔꯦ꯫ ꯃꯦꯟ ꯗꯣꯔꯗꯣ ꯍꯥꯡꯗꯣꯛꯂꯒ ꯃꯄꯥꯟꯂꯣꯝꯗ ꯊꯣꯛꯂꯛꯄꯅꯤ꯫ ꯁꯨꯃꯥꯡꯗ ꯐꯩꯖꯣꯝ ꯄꯣꯝꯌꯥꯠ ꯅꯥꯟꯅ ꯃꯆꯨ ꯇꯥꯅ ꯁꯦꯠꯂꯒ ꯑꯍꯜ ꯑꯍꯨꯝ ꯂꯦꯞꯂꯒ ꯂꯩꯔꯤꯕꯗꯨ ꯎꯕꯗ ꯃꯉꯥꯜ ꯄꯤꯁꯨꯝꯗꯨ ꯁꯨꯛꯂꯞ ꯇꯧꯏ꯫ ꯑꯗꯨꯕꯨ ꯀꯧꯕꯗꯤ ꯑꯗꯨꯝ ꯀꯧꯔꯛꯏ꯫ ꯏꯙꯧꯒ ꯃꯥꯃ ꯌꯥꯏꯃꯒ ꯑꯍꯜ ꯑꯍꯨꯝꯅ ꯌꯨꯝꯁꯤꯗ ꯂꯥꯛꯄꯤꯕꯕꯨ ꯀꯔꯤ ꯂꯩꯕꯤꯒꯦ? ꯌꯥꯏꯃꯗ ꯑꯣꯟꯁꯤꯜꯂꯒ ꯍꯪꯂꯛꯄꯅꯤ꯫ ꯑꯗꯨꯕꯨ ꯌꯥꯏꯃꯅ ꯈꯨꯝꯕ ꯅꯪꯗ꯭ꯔꯤꯉꯩꯗ ꯇꯣꯃꯥꯜꯅ ꯁꯠ ꯈꯨꯝꯈ꯭ꯔꯦ꯫ "ꯑꯦ, ꯑꯦ, ꯏꯕꯨꯡꯉꯣ, ꯁꯨꯝ ꯇꯧꯕꯅꯤ꯫ ꯑꯩꯈꯣꯏꯁꯦ ꯄꯥꯎ ꯍꯟꯕ ꯂꯥꯛꯆꯕꯅꯤ꯫ ꯑꯗꯨꯕꯨ ꯀꯅꯥꯁꯨ ꯂꯩꯕ ꯎꯗꯕꯗꯨꯗ ꯉꯁꯥꯏꯗꯒꯤ ꯀꯧꯖꯕꯅꯤ꯫ ꯑꯗꯨꯕꯨ ꯏꯁꯨ ꯊꯣꯛꯂꯛꯄ ꯌꯥꯝ ꯐꯔꯦ꯫ ꯑꯗꯣ ꯏꯕꯨꯡꯉꯣ, ꯑꯍꯜꯁꯤꯡ ꯂꯩꯔꯗꯤ ꯑꯃꯨꯛꯇ ꯀꯧꯊꯣꯔꯛꯀꯦꯔꯥ? ꯀꯔꯤ ꯃꯇꯥꯡꯒꯤ ꯑꯣꯏꯔꯕꯅꯣ ꯏꯙꯧ?" "ꯏꯁꯨ ꯃꯉꯥꯜ, ꯅꯪꯒꯤ ꯅꯆꯟꯗꯣ ꯉꯔꯥꯡ ꯊꯧꯗꯥꯝꯒꯤ ꯏꯁꯨ ꯏꯕꯨꯡꯉꯣ ꯑꯆꯧꯕꯅ ꯄꯨꯔꯒ ꯂꯥꯛꯂꯦ꯫ ꯃꯈꯣꯏꯒꯤꯁꯤ ꯆꯦꯟ ꯆꯣꯡꯕ ꯍꯥꯏꯗꯨꯅꯤ ꯏꯕꯨꯡꯉꯣ꯫ ꯑꯉꯥꯡ ꯑꯅꯤꯁꯤ ꯃꯁꯥ ꯃꯁꯥ ꯌꯥꯅꯖꯕ ꯑꯣꯏꯔ ꯃꯥꯜꯂꯦ꯫ ꯑꯗꯨꯗ..." ꯋꯥꯗꯣ ꯍꯥꯏꯕ ꯂꯣꯏꯗ꯭ꯔꯤꯉꯩꯗ ꯃꯉꯥꯜꯅ ꯐꯠ ꯊꯠꯈ꯭ꯔꯦ꯫ "ꯏꯙꯧ, ꯃꯈꯥ ꯇꯥꯕꯤꯔꯅꯨ꯫ ꯋꯥꯗꯨꯒꯤ ꯑꯣꯏꯔꯒꯗꯤ ꯃꯈꯥ ꯇꯥꯅ ꯉꯥꯡꯅꯔꯨꯕꯒꯤ ꯃꯊꯧ ꯇꯥꯗꯕ꯭ꯔꯅ ꯈꯜꯂꯤ꯫ ꯑꯩꯒꯤ ꯏꯆꯟꯗꯣ ꯃꯥꯅ ꯑꯄꯥꯝꯕ ꯂꯝꯕꯤꯗ ꯆꯠꯈ꯭ꯔꯕꯅꯤ꯫ ꯑꯩꯈꯣꯏꯅ ꯃꯥꯒꯤ ꯂꯝꯕꯤꯗ ꯊꯤꯡꯂꯨꯕ ꯌꯦꯠꯂꯨꯕꯒꯤ ꯍꯛ ꯂꯩꯇꯦ꯫ ꯏꯆꯟꯒꯤ ꯃꯇꯥꯡꯁꯦ ꯅꯨꯄꯥ ꯃꯌꯨꯝꯅ ꯊꯣꯛꯄ ꯇꯧꯕꯤꯈ꯭ꯔꯣ꯫ ꯃꯥꯒꯤ ꯋꯥꯗꯣ ꯑꯃꯨꯛ ꯍꯟꯅ ꯍꯥꯏꯕꯤꯔꯛꯂꯅꯨ꯫" ꯃꯉꯥꯜꯒꯤ ꯋꯥꯗꯨꯗ ꯑꯍꯜ ꯑꯍꯨꯝꯗꯣ ꯐꯠ ꯐꯠ ꯌꯦꯡꯅꯩ꯫ ꯑꯗꯨꯕꯨ ꯌꯥꯏꯃꯗꯤ ꯃꯔꯨ ꯂꯨꯛꯊꯈ꯭ꯔꯦ꯫ ꯇꯣꯃꯥꯜꯗꯣ ꯃꯉꯥꯜꯗ ꯑꯣꯟꯁꯤꯜꯂꯒ ꯑꯃꯨꯛ ꯍꯥꯏꯔꯛꯏ, "ꯏꯕꯨꯡꯉꯣ, ꯏꯁꯨꯒꯤ ꯋꯥꯐꯝꯁꯤ ꯏꯟꯊꯣꯛꯄꯒꯤ ꯋꯥꯐꯝꯂꯥ? ꯏꯙꯧ, ꯏꯆꯟꯅꯨꯄꯤꯗꯣ ꯉꯔꯥꯡꯅ ꯑꯗꯨꯝ ꯏꯟꯊꯣꯛꯆꯈ꯭ꯔꯕꯅꯤ꯫ ꯏꯃꯨꯡꯁꯤꯒꯤ ꯑꯣꯏꯕ ꯑꯔꯣꯏꯕ ꯋꯥꯔꯦꯞꯇꯤ ꯏꯆꯟꯒꯤ ꯃꯐꯝꯗ ꯈꯪꯍꯟꯖꯈ꯭ꯔꯕꯅꯤ꯫ ꯋꯥꯐꯝꯁꯤꯒꯤ ꯃꯇꯥꯡꯗ ꯃꯈꯥ ꯇꯥꯅ ꯉꯥꯡꯕ ꯑꯩ ꯄꯥꯝꯗꯦ꯫ ꯑꯗꯨꯅ ꯑꯍꯜꯁꯤꯡꯁꯨ ꯌꯧꯕꯤꯔꯣ꯫ ꯌꯨꯝ ꯌꯧꯔꯒ ꯑꯉꯥꯡꯁꯤꯡꯗ ꯍꯪꯕꯤꯌꯨ, ꯑꯗꯨꯒ ꯚꯥꯞ ꯇꯥꯔꯅꯤ꯫ ꯏꯕꯨꯡꯉꯣꯅ ꯅꯆꯟꯕꯨ ꯏꯟꯊꯣꯛꯂꯅꯤ ꯍꯥꯏꯔꯤꯕꯁꯤ ꯑꯉꯥꯡ ꯑꯅꯤꯅ ꯀꯔꯤ ꯂꯥꯜꯂꯝꯕꯒꯤꯅꯣ? ꯀꯔꯤ ꯑꯀꯥꯏꯕ ꯇꯧꯔꯝꯕꯒꯤꯅꯣꯅꯦ ꯏꯕꯨꯡꯉꯣ? ꯃꯃꯥ ꯃꯄꯥ ꯃꯕꯨꯡꯁꯤꯡꯒꯤ ꯃꯥꯌꯣꯛꯇ ꯂꯩꯕ ꯃꯤ ꯎꯁꯤꯠꯇꯕꯒꯤ, ꯃꯁꯥꯒꯤ ꯐꯦꯃꯤꯂꯤꯕꯨ ꯃꯁꯥꯅ ꯁꯤꯡꯅꯕꯒꯤ ꯏꯟꯊꯣꯛꯄꯅꯤ꯫ ꯄꯨꯟꯁꯤ ꯆꯨꯞꯄꯒꯤ ꯑꯣꯏꯅ ꯏꯟꯊꯣꯛꯂꯅꯤ꯫ ꯃꯥꯒꯤ ꯅꯨꯡꯉꯥꯏ ꯌꯥꯏꯐꯕ ꯃꯄꯥꯎ ꯑꯃ, ꯑꯋꯥꯕ ꯃꯄꯥꯎ ꯄꯨꯝꯅꯃꯛ ꯏꯃꯨꯡꯁꯤꯗ ꯄꯨꯕꯤꯔꯛꯂꯅꯨ꯫ ꯏꯃꯨꯡꯁꯤꯒ ꯃꯥꯒ ꯃꯔꯤ ꯑꯝꯇ ꯂꯩꯅꯗ꯭ꯔꯦ꯫ ꯃꯄꯥꯝ ꯂꯝꯗꯝ, ꯃꯃꯥ ꯃꯄꯥ, ꯃꯕꯨꯡꯁꯤꯡꯒ ꯅꯤꯉꯣꯜ ꯑꯃꯒ ꯂꯩꯅꯕ ꯃꯔꯤꯗꯣ ꯉꯔꯥꯡ ꯃꯈꯨꯠꯃꯛꯅ ꯊꯗꯠꯂꯝꯃꯤ꯫ ꯑꯦ, ꯏꯕꯨꯡꯉꯣ, ꯑꯉꯥꯡꯁꯤꯡꯒꯤ ꯋꯥꯐꯝꯁꯤ ꯑꯃꯕꯨ ꯑꯣꯏꯔꯦ, ꯑꯃꯕꯨ ꯑꯣꯏꯔꯦ, ꯑꯍꯜꯁꯤꯡꯒ ꯐꯖꯅ ꯈꯟꯅꯔꯒ ꯑꯩꯈꯣꯏꯁꯨ ꯍꯟꯖꯈ꯭ꯔꯒꯦ꯫ ꯑꯍꯜꯁꯤꯡ ꯂꯩꯔꯕꯗꯤ ꯑꯃꯨꯛꯇ ꯀꯧꯊꯣꯛꯄꯤꯔꯛꯎꯕ꯫ ꯃꯉꯥꯜꯗꯨ ꯁꯥꯎꯒꯠꯂꯛꯏ꯫ ꯑꯩ, ꯆꯠꯂꯣꯗ, ꯆꯠꯂꯣꯗꯅ, ꯉꯁꯥꯏꯅ ꯍꯥꯏꯈ꯭ꯔꯦ꯫ ꯏꯆꯟꯅꯨꯄꯤꯒꯤꯗꯃꯛꯇꯗꯤ ꯀꯩꯁꯨ ꯍꯥꯏꯅꯤꯡꯉꯥꯏ ꯂꯩꯇꯦ꯫ ꯂꯣꯏꯈ꯭ꯔꯦ ꯍꯥꯏꯔꯗꯅ꯫ ꯃꯁꯤꯗ ꯑꯍꯜꯁꯤꯡ ꯑꯃꯨꯛ ꯀꯧꯊꯣꯛꯅꯔꯨꯕꯒꯤ ꯀꯩ ꯃꯊꯧ ꯇꯥꯔꯤꯒꯦ? ꯑꯩꯈꯣꯏ ꯏꯃꯨꯡꯒꯤ ꯑꯍꯜꯁꯤꯡꯗꯤ ꯀꯥꯟꯅꯗꯕꯗ ꯃꯊꯣꯡ ꯃꯔꯝ ꯈꯪꯗꯕꯁꯤꯡꯒ ꯋꯥꯔꯤ ꯁꯥꯟꯅꯗꯦ, ꯄꯨꯟꯁꯤꯟꯅꯗꯦ꯫ ꯌꯧꯕꯤꯔꯣ ꯍꯥꯏꯔꯗꯅ꯫ ꯇꯣꯃꯥꯜꯗꯣ ꯉꯁꯥꯏꯗꯒꯤ ꯐꯥꯊꯔꯒ ꯂꯩꯔꯝꯕꯅꯤ, ꯑꯗꯨꯕꯨ ꯃꯉꯥꯜꯒꯤ ꯎꯁꯤꯠ ꯊꯑꯣꯏꯗꯕꯗꯨꯗ ꯈꯪꯁꯥꯎ ꯁꯥꯎꯒꯠꯂꯛꯏ꯫ ꯏꯕꯨꯡꯉꯣ, ꯏꯕꯨꯡꯉꯣꯅ ꯇꯥꯟꯗ꯭ꯔꯕꯁꯨ ꯑꯩꯈꯣꯏ ꯆꯠꯀꯅꯤ꯫ ꯆꯠꯅꯕꯤ ꯑꯃꯒꯤ ꯃꯇꯨꯡ ꯏꯟꯅ ꯑꯩꯈꯣꯏ ꯂꯥꯛꯄꯅꯤ꯫ ꯑꯗꯨꯕꯨ ꯑꯗꯨꯛ ꯆꯥꯎꯈꯠꯇꯕ, ꯑꯗꯨꯛ ꯎꯁꯤꯠꯇꯕ, ꯅꯌꯨꯝꯗ ꯂꯥꯛꯄ ꯃꯤꯗ ꯐꯤꯗꯥ ꯐꯥꯎꯕ ꯄꯤꯗꯕ꯫ ꯅꯣꯏ ꯏꯃꯨꯡꯒꯤ ꯆꯠꯅꯕꯤꯁꯤꯗꯤ ꯅꯣꯛꯅꯤꯡꯉꯤꯅꯦ꯫ ꯑꯉꯥꯡꯅ ꯄꯥꯟꯕ꯭ꯔꯥ ꯄꯥꯟꯗ, ꯑꯍꯟꯅ ꯄꯥꯟꯕ꯭ꯔꯥ ꯄꯥꯟꯗ, ꯆꯠꯅꯕꯤꯁꯨ ꯈꯪꯗꯕ꯫ ꯅꯣꯛꯅꯤꯡꯉꯤꯅꯦ꯫ ꯏꯙꯧ ꯇꯣꯃꯥꯜ, ꯌꯨꯝꯗ ꯃꯤ ꯂꯥꯛꯄ ꯃꯇꯝꯗ ꯀꯔꯝꯅ welcome ꯇꯧꯒꯅꯤ, ꯀꯔꯝꯕ ꯂꯝꯆꯠ ꯕꯦꯕꯥꯔ ꯎꯠꯀꯅꯤ ꯍꯥꯏꯕ ꯑꯩꯈꯣꯏ ꯂꯣꯏꯅ ꯈꯪꯖꯩ꯫ ꯑꯗꯨꯕꯨ ꯏꯙꯧ, ꯑꯍꯜ ꯑꯍꯨꯝꯅ ꯌꯨꯝꯗ ꯂꯥꯛꯄꯤꯔꯤꯕꯁꯦ ꯑꯩ ꯑꯍꯜꯁꯤꯡꯕꯨꯗꯤ ꯌꯥꯝꯅ ꯏꯀꯥꯏ ꯈꯨꯝꯅꯖꯩ꯫ ꯑꯗꯨꯕꯨ ꯏꯆꯟꯅꯨꯄꯤꯒꯤ ꯃꯔꯝꯒꯤꯗꯃꯛꯇ ꯂꯥꯛꯄ ꯑꯣꯏꯕꯅ ꯐꯤꯗꯥꯗꯤ ꯄꯤꯖꯔꯔꯣꯏ, ꯋꯥꯔꯧꯕꯤꯒꯅꯨ꯫ ꯏꯙꯧ, ꯍꯣꯔꯦꯟ ꯌꯨꯝꯗ ꯍꯜꯂꯒ ꯃꯕꯨꯡ ꯑꯍꯨꯝꯅ ꯐꯤꯗꯥ ꯄꯤꯔꯛꯇꯦ ꯍꯥꯏꯅ ꯏꯆꯟꯒꯤ ꯃꯐꯝꯗ ꯇꯝꯕꯤꯌꯨ꯫ ꯑꯗꯣ ꯋꯥꯁꯦ ꯁ꯭ꯋꯥꯏꯗ ꯁꯨꯝ ꯇꯦꯟꯁꯤꯜꯂꯁꯦ꯫ ꯑꯍꯜꯁꯤꯡ ꯉꯥꯏꯍꯥꯛ ꯂꯩꯕꯤꯈꯤꯗ꯭ꯔꯥ? ꯑꯩꯗꯤ ꯆꯪꯖꯈ꯭ꯔꯒꯦ꯫ ꯋꯥꯗꯣ ꯍꯥꯏꯔꯒ ꯃꯃꯥꯜ ꯃꯃꯥꯏꯗꯣ ꯐꯠ ꯂꯩꯊꯣꯛꯑꯒ ꯏꯃꯨꯡ ꯂꯣꯝꯗ ꯆꯪꯈꯤꯒꯦ ꯇꯧꯏ꯫ ꯑꯗꯨꯕꯨ ꯇꯣꯃꯥꯜꯅ ꯌꯥꯏꯃꯗ ꯑꯣꯟꯁꯤꯜꯂꯒ ꯍꯥꯏꯔꯛꯏ, "ꯍꯩ, ꯌꯥꯏꯃ, ꯑꯩꯈꯣꯏꯅ ꯂꯥꯛꯂꯤꯕ ꯌꯨꯝꯁꯤ ꯑꯣꯟꯅꯔ ꯃꯥꯜꯂꯦ꯫ ꯏꯁꯨ ꯅꯨꯄꯤ ꯑꯣꯏꯒꯗꯧꯔꯤꯕ ꯏꯕꯦꯝꯃ ꯅꯨꯄꯤ ꯃꯆꯥꯗꯨꯕꯨ ꯄꯣꯛꯄ DSP ꯂꯣꯌꯥꯉꯝꯕꯗꯤ ꯂꯩꯕꯥꯛ ꯃꯆꯥ ꯇꯥꯈ꯭ꯔꯕ ꯑꯉꯥꯡꯅꯤ꯫ ꯃꯥꯏꯀꯩ ꯁꯣꯝꯒꯤ ꯑꯣꯏꯅꯗꯤ ꯃꯤꯌꯥꯝꯅ ꯏꯀꯥꯏ ꯈꯨꯝꯅꯔꯤꯕ ꯃꯤꯁꯛꯅꯤ꯫ ꯃꯊꯧ ꯃꯁꯛ ꯈꯪꯕꯗ ꯂꯩꯕꯥꯛꯁꯤꯅꯅꯦ ꯃꯥꯕꯨ ꯁꯛ ꯈꯪꯅꯔꯤꯕ ꯄꯨꯂꯤꯁ ꯑꯣꯐꯤꯁꯥꯔ ꯑꯃꯅꯤ꯫ ꯑꯗꯨꯕꯨ ꯂꯩꯕꯥꯛꯁꯤꯅ ꯏꯀꯥꯏ ꯈꯨꯝꯅꯔꯤꯕ, ꯏꯖꯠ ꯂꯩꯈ꯭ꯔꯕ DSP ꯂꯣꯌꯥꯉꯝꯕ ꯑꯁꯤꯒꯨꯝꯕ ꯆꯥꯎꯈꯠꯇꯕ ꯌꯨꯝꯁꯤꯗ ꯂꯩꯔꯝꯒꯅꯤ ꯍꯥꯏꯕꯗꯤ ꯈꯨꯔꯥ ꯃꯆꯥ ꯊꯥꯖꯔꯨꯗ꯭ꯔꯦ꯫ ꯌꯥꯏꯃ, ꯌꯨꯝꯁꯨ ꯑꯣꯟꯅꯔꯦ꯫ ꯂꯥꯛꯑꯣ, ꯆꯠꯂꯁꯤ꯫ ꯂꯣꯌꯥꯒꯤ ꯌꯨꯝ ꯊꯤꯔꯨꯈꯤꯁꯤ꯫ ꯈꯨꯔꯥꯝꯆꯥ, ꯑꯩ, ꯂꯥꯛꯑꯣꯅꯦ, ꯆꯠꯂꯁꯤꯅꯦ꯫ ꯑꯁꯨꯛ ꯆꯥꯎꯈꯠꯇꯕ ꯏꯃꯨꯡꯁꯤꯗ ꯂꯣꯌꯥꯅ ꯂꯩꯔꯝꯕ ꯍꯧꯅꯗꯦꯅꯦ, ꯌꯥꯏꯃ꯫ ꯋꯥꯗꯣ ꯍꯥꯏꯔꯒ ꯇꯣꯃꯥꯜꯗꯣ ꯃꯥꯅ ꯁꯦꯠꯂꯤꯕ ꯐꯩꯖꯣꯝꯒꯤ ꯀꯨꯟꯖꯥꯗꯣ ꯃꯈꯨꯠ ꯑꯣꯏꯅ ꯈꯔ ꯀꯧꯈꯠ ꯇꯥꯈꯠꯂꯒ ꯁꯥꯎꯅ ꯃꯃꯥꯏꯗꯣ ꯂꯩꯊꯣꯛꯑꯒ ꯆꯠꯈꯤꯒꯦ ꯇꯧꯏ꯫ ꯇꯣꯃꯥꯜꯒꯤ ꯋꯥꯗꯣ ꯇꯥꯕꯗ ꯃꯉꯥꯜꯗꯣ ꯁꯥꯎꯕꯅ ꯃꯩ ꯍꯧꯔꯦ꯫ ꯏꯃꯨꯡꯂꯣꯝꯗ ꯆꯪꯈꯤꯒꯦ ꯇꯧꯔꯝꯕ ꯃꯉꯥꯜꯗꯣ ꯆꯞ ꯂꯦꯞꯄꯤ꯫ ꯑꯗꯨꯒ ꯃꯃꯥꯏꯗꯣ ꯐꯠ ꯑꯣꯟꯊꯣꯔꯛꯏ꯫ ꯃꯃꯤꯠꯇꯨꯅ ꯇꯣꯃꯥꯜꯗ ꯈꯥꯅ ꯌꯦꯡꯂꯒ ꯃꯈꯨꯠ ꯑꯅꯤꯗꯣ ꯈꯨꯗꯨꯝ ꯆꯦꯠꯅ ꯇꯥꯁꯤꯜꯂꯒ ꯑꯐ ꯐꯠꯇꯒ ꯈꯟꯊꯗ ꯇꯣꯃꯥꯜꯒꯤ ꯃꯅꯥꯛꯇ ꯆꯪꯁꯤꯜꯂꯛꯀꯦ ꯇꯧꯕꯅꯤ꯫ ꯑꯗꯨꯕꯨ ꯃꯃꯥ ꯏꯕꯦꯝꯃ ꯀꯃꯥꯂꯤꯅꯤ ꯊꯣꯛꯂꯛꯄꯅ ꯍꯥꯟꯈꯤꯕꯅ ꯃꯉꯥꯜꯗꯣ ꯇꯥ ꯐꯥꯈ꯭ꯔꯦ꯫ ꯃꯄꯥꯟꯗ ꯉꯥꯡꯅꯔꯤꯕꯗꯣ ꯀꯃꯥꯂꯤꯅꯤ ꯊꯣꯡꯖꯤꯜ ꯃꯌꯥꯗ ꯂꯦꯞꯂꯒ ꯇꯥꯔꯝꯕꯅꯤ꯫ ꯑꯗꯨꯕꯨ ꯇꯣꯃꯥꯜꯒꯤ ꯋꯥꯗꯨꯗ ꯃꯆꯥꯅꯨꯄꯥ ꯃꯉꯥꯜꯗꯣ ꯁꯣꯏꯗꯅ ꯈꯨꯠ ꯊꯥꯔꯨꯔꯅꯤ ꯈꯟꯗꯨꯅ ꯀꯃꯥꯂꯤꯅꯤ ꯊꯣꯡꯗꯣ ꯍꯥꯡꯂꯒ ꯊꯨꯅ ꯊꯣꯔꯛꯏ꯫ ꯃꯉꯥꯜꯅ, "ꯃꯥ, ꯈꯨꯠꯁꯦ ꯊꯥꯗꯣꯛ꯫ ꯀꯩꯒꯤ ꯐꯥꯏꯅꯣ? ꯑꯩ ꯀꯅꯥꯅꯣ ꯍꯥꯏꯕꯁꯦ ꯏꯙꯧ ꯇꯣꯃꯥꯜꯗ ꯆꯞ ꯆꯥꯅ ꯈꯪꯍꯟꯒꯦ꯫ ꯈꯨꯠꯁꯦ ꯊꯥꯗꯣꯛ ꯏꯃꯥ꯫ ꯃꯊꯣꯡ ꯃꯔꯝ ꯈꯪꯗꯕ ꯂꯝꯆꯥ ꯁꯔꯥ, ꯄꯤꯇꯠ ꯄꯥꯇꯠꯄ ꯃꯆꯥꯁꯤꯡꯁꯤꯅ ꯌꯨꯝꯁꯤꯗ ꯂꯥꯛꯑꯒ ꯎꯁꯤꯠ ꯊꯑꯣꯏꯗꯕ ꯌꯥꯕ꯭ꯔꯣ? ꯈꯨꯠꯁꯦ ꯊꯥꯗꯣꯛꯄꯤꯌꯨ ꯏꯃꯥ꯫ ꯋꯥꯁꯦ ꯆꯞ ꯆꯥꯅ ꯉꯥꯡꯅꯒꯦ꯫" ꯀꯃꯥꯂꯤꯅꯤꯗꯣ ꯃꯆꯥꯅꯨꯄꯥꯒꯤ ꯃꯈꯨꯠꯇꯣ ꯆꯦꯠꯅ ꯄꯥꯏꯁꯤꯜꯂꯤ, ꯑꯗꯨꯒ ꯑꯁꯥꯎꯕꯅ ꯃꯩ ꯍꯧꯔꯕ ꯃꯆꯥꯕꯨ ꯊꯦꯝꯖꯤꯜꯂꯛꯏ꯫ "ꯏꯃꯥꯒꯤ ꯃꯉꯥꯜ, ꯇꯞꯊꯈꯣꯁꯦ꯫ ꯑꯍꯜꯒ ꯃꯥꯟꯅꯕ ꯍꯧꯅꯗꯦ꯫ ꯏꯃꯥ ꯉꯥꯡꯅꯒꯦ ꯂꯥꯛꯑꯣ, ꯏꯃꯨꯡꯗ ꯆꯪꯂꯔꯣ ꯂꯥꯛꯑꯣ꯫" "ꯌꯥꯔꯣꯏ ꯏꯃꯥ, ꯑꯩ ꯏꯙꯧ ꯇꯣꯃꯥꯜꯒ ꯋꯥ ꯆꯞ ꯆꯥꯕꯤ ꯉꯥꯡꯅꯈꯤꯒꯦ꯫ ꯈꯨꯠꯁꯦ ꯊꯥꯗꯣꯛꯄꯤꯌꯨ꯫ ꯏꯃꯥ, ꯅꯆꯥꯗꯤ ꯃꯤꯅ ꯂꯥꯛꯆꯕ ꯌꯥꯗꯦ꯫" ꯋꯥꯗꯣ ꯍꯥꯏꯔꯒ ꯃꯉꯥꯜꯗꯣ ꯃꯃꯥꯅ ꯄꯥꯏꯁꯤꯜꯂꯤꯕ ꯃꯈꯨꯠꯇꯣ ꯐꯠ ꯀꯥꯟꯊꯣꯛꯑꯒ ꯇꯣꯃꯥꯜꯒꯤ ꯃꯅꯥꯛ ꯇꯝꯅ ꯆꯦꯟꯁꯤꯟꯒꯦ ꯇꯧꯕꯗ ꯀꯃꯥꯂꯤꯅꯤꯅ ꯑꯃꯨꯛꯁꯨ ꯃꯉꯥꯜꯒꯤ ꯃꯈꯨꯗꯥꯡꯗ ꯇꯥꯞ ꯂꯥꯎꯅ ꯀꯣꯜꯂꯒ ꯐꯥꯈ꯭ꯔꯦ꯫ ꯃꯉꯥꯜꯁꯨ ꯃꯃꯥꯒꯤ ꯃꯈꯨꯠꯇꯣ ꯂꯧꯊꯣꯛꯅꯕ ꯍꯣꯠꯅꯩ꯫ ꯀꯃꯥꯂꯤꯅꯤꯗꯣ ꯑꯍꯜꯒ ꯑꯣꯏꯁꯤꯜꯂꯛꯄꯅꯦ ꯃꯆꯥꯅꯨꯄꯥ ꯃꯉꯥꯜꯕꯨ ꯐꯥꯅꯕ ꯍꯣꯠꯅꯕꯗ ꯉꯝꯗ꯭ꯔꯦ꯫ ꯎꯄꯥꯏ ꯂꯩꯇ ꯀꯃꯥꯂꯤꯅꯤꯗꯣ ꯃꯆꯥꯗꯣ ꯐꯥꯅ ꯐꯥꯅ ꯏꯃꯨꯡꯂꯣꯝꯗ ꯑꯣꯟꯁꯤꯟꯗꯨꯅ ꯀꯟꯅ ꯀꯧꯔꯛꯏ꯫ "ꯍꯥꯏ, ꯌꯥꯏꯃ, ꯑꯇꯣꯝꯕ, ꯇꯥꯕ꯭ꯔꯅꯦ ꯅꯣꯏꯕꯣ? ꯅꯌꯥꯝꯕꯗ ꯏꯃꯨꯡꯗ ꯑꯝꯇ ꯄꯨꯁꯤꯟꯁꯤ ꯂꯥꯎꯅꯦ꯫ ꯂꯥꯟ ꯁꯥꯟꯅꯕ ꯇꯥꯔꯦꯅꯦ꯫" ꯇꯧꯅꯔꯤꯕ ꯏꯔꯥꯡꯗꯣ ꯂꯥꯛꯂꯤꯕ ꯑꯍꯜ ꯑꯍꯨꯝꯗꯨꯁꯨ ꯃꯤꯍꯨꯟꯒ ꯂꯦꯡꯕꯤꯕ ꯅꯠꯇꯦ꯫ ꯂꯦꯞꯂꯤꯕ ꯃꯐꯝꯗꯨꯗ ꯆꯞ ꯌꯨꯡꯅ ꯑꯗꯨꯃꯛ ꯂꯦꯞꯇꯨꯅ ꯂꯩ꯫ ꯂꯉꯥꯟꯕꯒ ꯃꯥꯂꯦꯝꯒꯗꯨ ꯃꯃꯥꯅ ꯀꯧꯔꯛꯄꯗꯨꯗ ꯄ꯭ꯔꯞ ꯄ꯭ꯔꯞ ꯆꯦꯟꯊꯣꯔꯛꯏ꯫ ꯀꯃꯂꯤꯅꯤꯅ, "ꯍꯩ, ꯏꯃꯨꯡꯗ ꯀꯔꯤ ꯇꯧꯔꯒ ꯂꯩꯔꯤꯅꯣ ꯅꯣꯏꯕꯣ? ꯏꯔꯥꯡ ꯈꯪꯈꯤꯗ꯭ꯔꯦ ꯑꯣꯏꯕ ꯑꯩꯒꯤ ꯏꯆꯥꯁꯤꯡꯁꯦ꯫ ꯅꯌꯥꯝꯕꯁꯦ ꯏꯃꯨꯡꯗ ꯑꯝꯇ ꯄꯨꯁꯤꯟꯁꯤ ꯂꯥꯎꯅꯦ꯫ ꯑꯍꯜꯁꯤꯡꯁꯤꯗ ꯈꯨꯠ ꯊꯥꯔꯨꯔꯕꯗꯤ ꯗꯁꯥ ꯇꯥꯗꯧꯔꯤꯅꯤꯅꯦ꯫" ꯂꯥꯡꯉꯝꯕꯒ ꯃꯉꯥꯂꯦꯝꯒꯅ ꯃꯉꯥꯜꯕꯨ ꯇꯥꯞ ꯐꯥꯈ꯭ꯔꯦ꯫ "ꯇꯥꯃꯣ, ꯂꯥꯛꯑꯣ, ꯏꯃꯨꯡꯗ ꯆꯪꯉꯁꯤ꯫ ꯄꯦ ꯄꯦ ꯉꯥꯡꯅꯅꯕ ꯇꯟꯗ꯭ꯔꯣ? ꯀꯔꯤ ꯀꯥꯟꯅꯕ? ꯏꯃꯥꯅ ꯊꯣꯛꯄ ꯉꯥꯡꯂꯁꯅꯤ, ꯂꯥꯛꯑꯣ, ꯏꯃꯨꯡꯗ ꯆꯪꯉꯁꯤ꯫" ꯃꯉꯥꯜꯅ, "ꯌꯥꯏꯃ, ꯑꯇꯣꯝꯕ, ꯇꯥꯃꯣ ꯌꯥꯝ ꯄꯦꯟꯗꯦ꯫ ꯇꯣꯃꯥ ꯂꯩꯕ ꯍꯅꯨꯕ ꯀꯣꯛ ꯆꯥꯛꯄꯁꯦ ꯇꯥꯃꯣ ꯄꯔꯥ ꯇꯝꯕꯤꯒꯦ꯫ ꯑꯁꯨꯛ ꯎꯁꯤꯠꯇꯕ ꯑꯩꯈꯣꯏ ꯏꯃꯨꯡꯕꯨ ꯍꯅꯨꯕ ꯃꯥꯅ ꯀꯩꯁꯨ ꯂꯩꯇꯅ ꯈꯟꯕ꯫" ꯂꯥꯡꯉꯝꯕꯅ, "ꯌꯥꯔꯦꯁꯦ ꯇꯥꯃꯣ, ꯇꯣꯛꯄꯤꯔꯣ꯫ ꯏꯆꯟꯗꯤ ꯋꯥꯔꯛꯄ ꯉꯝꯗ꯭ꯔꯒ ꯂꯥꯛꯂꯤꯕ ꯑꯍꯜꯁꯤꯡꯁꯤꯗ ꯇꯥꯏꯅꯔꯒ ꯀꯩ ꯀꯥꯟꯗꯣꯏꯅꯣ? ꯃꯤꯒꯤꯗꯤ ꯂꯥꯛꯐꯝ ꯊꯣꯛꯄꯒꯤ ꯂꯥꯛꯄꯅꯤ꯫ ꯑꯍꯜꯁꯤꯡꯁꯤꯒꯤ ꯃꯔꯥꯜ ꯅꯠꯇꯦꯅꯦ꯫ ꯄꯨꯝꯅꯃꯛꯁꯦ ꯑꯩꯈꯣꯏꯒꯤ ꯏꯆꯟꯅꯨꯄꯤ ꯃꯃꯥ ꯃꯄꯥ ꯍꯥꯠꯄ ꯉꯝꯕꯤꯗꯣ ꯃꯥꯅ ꯊꯣꯛꯍꯟꯕꯅꯦ ꯇꯥꯃꯣ꯫" ꯃꯉꯥꯜꯗꯣ ꯌꯥꯝ ꯁꯥꯎꯅ ꯃꯌꯥꯒꯗꯣ ꯀꯛ ꯀꯛ ꯆꯤꯛꯁꯤꯟꯅꯔꯒ ꯇꯣꯃꯥꯜꯗꯣ ꯈꯨꯗꯣꯝꯕꯤ ꯁꯤꯡꯂꯒ ꯍꯥꯏꯔꯛꯏ, "ꯍꯩ, ꯍꯅꯨꯕ, ꯀꯣꯛꯆꯥꯛꯄ! ꯅꯨꯡꯁꯤꯔꯕꯤ ꯏꯆꯟꯒ ꯀꯥꯏꯅꯕꯒꯤ ꯃꯩꯅ ꯉꯔꯥꯡꯗꯒꯤ ꯏꯌꯥꯁꯤꯗ ꯏꯁꯤꯡ ꯂꯤꯛꯂꯥ ꯑꯃ ꯐꯥꯎꯕ ꯇꯥꯗ ꯃꯕꯨꯡꯁꯤꯡꯅ ꯑꯁꯨꯛ ꯆꯥꯛꯅ ꯂꯦꯜꯂꯤꯕꯁꯤ ꯅꯪ ꯈꯪꯕ꯭ꯔꯥ? ꯍꯥ? ꯅꯪ ꯈꯪꯕ꯭ꯔꯣ? ꯅꯪꯒꯤ ꯅꯆꯥ-ꯅꯁꯨꯗ ꯊꯣꯛꯂꯝꯕ ꯑꯣꯏꯔꯒꯗꯤ ꯏꯃꯨꯡꯁꯤꯅ ꯃꯆꯟ ꯃꯆꯥ ꯀꯥꯏꯅꯕꯒꯤ ꯃꯩꯅ ꯆꯥꯛꯂꯤꯕꯁꯦ ꯅꯪꯁꯨ ꯈꯪꯂꯝꯒꯅꯤ꯫" ꯋꯥꯍꯩ ꯈꯔꯁꯦ ꯍꯥꯏꯔꯝꯃꯒ ꯃꯉꯥꯜꯗꯣ ꯀꯞ ꯀꯞꯅ ꯃꯅꯥꯎ ꯑꯅꯤꯒꯤ ꯃꯥꯡ ꯊꯥꯔꯒ ꯏꯃꯨꯡꯗ ꯆꯪꯈ꯭ꯔꯦ꯫ ꯉꯁꯥꯏꯗꯒꯤ ꯁꯨꯃꯥꯡꯗ ꯂꯦꯞꯂꯒ ꯂꯩꯔꯤꯕ ꯇꯣꯃꯥꯜꯗꯣ ꯃꯆꯤꯟꯗꯤ ꯊꯣꯛꯇ ꯇꯨꯃꯤꯟ ꯈꯜꯂꯤ꯫ "ꯀꯔꯤꯅꯣꯅꯦ ꯃꯣꯏꯒꯤ ꯃꯆꯥꯁꯤꯡꯁꯤꯕꯣ? ꯃꯣꯏꯁꯤꯗꯤ ꯃꯤ ꯅꯠꯇꯦ꯫ ꯃꯤ ꯑꯣꯏꯔꯕꯁꯨ ꯃꯤꯑꯣꯏꯕ ꯑꯃꯒꯤ ꯋꯥꯈꯜ ꯆꯦꯟꯗꯦ꯫ ꯁꯥ ꯉꯥꯒ ꯆꯞ ꯃꯥꯟꯅꯩ ꯍꯥꯏ ꯋꯥꯅꯤ꯫ ꯄꯦꯟꯗꯦ ꯅꯨꯡꯉꯥꯏꯇꯦ ꯍꯥꯏꯕꯒꯤꯕꯨ ꯃꯌꯨꯝꯗ ꯂꯥꯛꯄ ꯃꯤꯗ ꯑꯁꯨꯛ ꯆꯥꯎꯈꯠꯇꯕ ꯋꯥꯉꯥꯡ꯫ ꯃꯆꯟꯅꯨꯄꯤꯕꯨ ꯑꯩꯈꯣꯏꯅ ꯀꯥꯏꯅꯍꯟꯕꯁꯤ ꯃꯉꯥꯏꯔꯦꯅꯦ ꯇꯧꯔꯤꯁꯦ꯫ ꯅꯆꯟꯕꯨ ꯑꯗꯨꯛ ꯅꯨꯡꯁꯤꯔꯒ ꯀꯔꯤꯒꯤ ꯏꯟꯊꯣꯛꯄꯤꯔꯤꯕ? ꯏꯟꯊꯣꯛꯂꯦ ꯍꯥꯏꯅ ꯅꯈꯣꯡ ꯄꯨꯡꯅ ꯉꯥꯡꯂꯤꯗꯨꯕꯨ ꯅꯆꯟ ꯅꯆꯥ ꯅꯨꯡꯁꯤꯕꯒꯤ ꯈꯨꯗꯝꯂꯣ? ꯑꯦꯍꯦ, ꯀꯩ ꯀꯥꯟꯅꯗꯕꯗ ꯄꯦꯠ ꯄꯦꯠ ꯉꯥꯡꯖ ꯁꯥꯔꯗꯅ꯫ ꯑꯉꯥꯡ ꯌꯨꯝꯕꯥꯜ ꯃꯊꯣꯡ ꯃꯔꯝ ꯈꯪꯗꯕ, ꯑꯍꯜ ꯂꯃꯟ ꯅꯝꯕ ꯃꯆꯥꯁꯤꯡꯁꯤꯗꯤ꯫" ꯑꯁꯨꯝꯅ ꯈꯜꯂꯤꯉꯩ ꯇꯣꯃꯥꯜꯗ ꯀꯃꯥꯂꯤꯅꯤꯅ ꯁꯠ ꯀꯧꯔꯛꯏ꯫ "ꯈꯨꯔꯥ ꯇꯣꯃꯥꯜ꯫" ꯇꯣꯃꯥꯜꯁꯨ ꯁꯠ ꯑꯗꯨꯝ ꯈꯨꯝꯂꯦ꯫ "ꯏꯕꯦꯝꯃ, ꯀꯔꯤ ꯇꯧꯁꯦꯕ? ꯀꯔꯤ ꯇꯥꯟꯅꯁꯦꯕ? ꯑꯩꯈꯣꯏ ꯑꯉꯥꯡꯁꯤꯡꯒꯤ ꯄꯥꯎ ꯍꯟꯖꯒꯦꯅ ꯂꯥꯛꯄꯅꯤ꯫ ꯑꯗꯨꯕꯨ ꯏꯕꯦꯝꯃꯒꯤ ꯏꯆꯥꯁꯤꯡꯁꯦ ꯌꯥꯝ ꯁꯥꯎꯈ꯭ꯔꯦꯅꯦ꯫" ꯀꯃꯥꯂꯤꯅꯤꯗ ꯇꯣꯃꯥꯜꯗ ꯌꯦꯡꯂꯒ, "ꯈꯨꯔꯥ ꯇꯣꯃꯥꯜ, ꯏꯆꯥꯅꯨꯄꯥꯅ ꯍꯥꯏꯔꯝꯂꯤꯕ ꯋꯥꯐꯝꯗꯣ ꯑꯆꯨꯝꯕꯅꯤ꯫ ꯃꯁꯤꯗ ꯁꯨꯝ ꯂꯣꯏꯁꯤꯟꯅꯔꯁꯤ꯫ ꯃꯈꯥ ꯇꯥꯅꯔꯒꯨꯝꯁꯤ꯫ ꯏꯆꯥꯅꯨꯄꯤꯗꯣ ꯏꯟꯊꯣꯛꯂꯒꯦ ꯍꯥꯏꯅ ꯂꯦꯞꯂꯦ ꯈꯨꯔꯥ꯫ ꯏꯆꯥꯒꯤ ꯃꯇꯥꯡꯁꯤꯗ ꯍꯟꯖꯤꯟ ꯍꯟꯖꯤꯟ ꯉꯥꯡꯅꯕ ꯑꯩ ꯄꯥꯝꯗ꯭ꯔꯦ꯫ ꯁ꯭ꯋꯥꯏꯗ ꯁꯨꯝ ꯇꯦꯟꯁꯤꯜꯂꯁꯤꯅꯦ ꯈꯨꯔꯥ꯫" ꯇꯣꯃꯥꯜꯗꯣ ꯀꯔꯤꯅꯣꯃ ꯍꯥꯏꯒꯦ ꯇꯧꯕꯅꯤ, ꯑꯗꯨꯕꯨ ꯌꯥꯏꯃꯅ ꯊꯠꯈ꯭ꯔꯦ꯫ "ꯏꯆꯦ ꯕꯦꯝꯃ, ꯑꯉꯥꯡꯁꯤꯡꯅ ꯁꯣꯏꯈꯤꯕ ꯂꯥꯟꯈꯤꯕ ꯀꯌꯥ ꯂꯩꯔꯕꯁꯨ ꯋꯥꯔꯧ ꯄꯨꯔꯧ ꯇꯧꯕꯤꯗꯅꯕ ꯑꯍꯜ ꯑꯣꯏꯔꯤꯕ ꯑꯩꯈꯣꯏꯅ ꯁꯨꯝꯅ ꯇꯥꯏꯁꯤꯟꯕꯤꯔꯒ ꯑꯉꯥꯡ ꯑꯅꯤꯒꯤ ꯂꯨꯍꯣꯡ ꯈꯣꯡꯗꯣꯡꯕꯒꯤ ꯊꯧꯔꯝꯁꯨ ꯄꯥꯡꯊꯣꯛꯄꯤꯁꯤ ꯍꯥꯏꯕꯕꯨ꯫" "ꯌꯥꯏꯃ, ꯑꯩ ꯂꯣꯏꯅ ꯈꯪꯉꯤ꯫ ꯏꯆꯥꯗꯣ ꯃꯇꯣꯝꯇꯅꯤ, ꯑꯅꯤꯁꯨꯕꯁꯨ ꯅꯠꯇꯦ꯫ ꯃꯕꯨꯡꯁꯤꯡꯅ ꯌꯥꯝ ꯆꯦꯛꯁꯤꯟꯅ ꯊꯝꯖꯕꯅꯤ꯫ ꯅꯥꯏꯇꯣꯝ ꯄꯣꯛꯆꯕꯤ ꯏꯆꯥꯕꯨ ꯃꯃꯥ ꯃꯄꯥ ꯃꯕꯨꯡꯁꯤꯡꯅ ꯂꯩꯕꯥꯛ ꯃꯤꯌꯥꯝ ꯈꯪꯅ ꯙꯨꯝ ꯙꯥꯝꯗ ꯌꯥꯝ ꯆꯥꯎꯅ ꯁꯥꯒꯩ ꯅꯥꯀꯩ ꯈꯨꯀꯟ ꯄꯥꯡꯒꯟꯕ ꯏꯃꯨꯡꯗ ꯆꯥꯎꯅ ꯂꯨꯍꯣꯡꯕ ꯄꯥꯝꯖꯕꯅꯤ꯫ ꯃꯥꯒꯤ ꯑꯁꯥꯗꯅꯤ ꯏꯃꯨꯡꯁꯤꯅ ꯍꯤꯡꯖꯔꯤꯕ꯫ ꯃꯥꯗꯕꯨ ꯌꯦꯡꯖꯔꯒ ꯑꯋꯥ ꯑꯅꯥ ꯄꯨꯝꯕ ꯀꯣꯛꯆꯕꯅꯤ꯫ ꯑꯗꯨꯕꯨ ꯄꯨꯝꯅꯃꯛ ꯀꯥꯎꯊꯣꯛꯂꯝꯂꯒ ꯃꯁꯥꯒꯤ ꯑꯄꯥꯝꯕ ꯂꯝꯕꯤꯗ ꯆꯠꯈ꯭ꯔꯕꯅꯤꯅ ꯏꯆꯥ ꯑꯣꯏꯔꯕꯁꯨ ꯍꯧꯖꯤꯛꯇꯤ ꯃꯥꯕꯨ ꯑꯃꯨꯛ ꯍꯟꯅ ꯂꯧꯁꯤꯜꯂꯔꯣꯏ꯫ ꯑꯗꯨꯅ ꯌꯥꯏꯃ, ꯂꯨꯍꯣꯡꯕꯒꯤ ꯋꯥꯐꯝꯁꯤ ꯅꯈꯣꯏ ꯃꯁꯦꯟ ꯇꯥꯟꯅꯔꯒꯅꯦ ꯑꯗꯨꯝ ꯇꯧꯔꯣ꯫ ꯏꯆꯥꯗꯨ ꯏꯟꯊꯣꯛꯂꯕꯅꯤꯅ ꯃꯁꯤꯗ ꯑꯩꯈꯣꯏꯅ ꯈꯨꯠ ꯊꯤꯡꯖꯤꯟꯐꯝ ꯊꯣꯛꯇꯦ ꯍꯥꯏꯅ ꯈꯜꯂꯤꯅꯦ ꯌꯥꯏꯃ꯫" ꯌꯥꯏꯃꯅ, "ꯇꯧꯕꯤꯅꯨ ꯏꯆꯦ ꯕꯦꯝꯃ, ꯅꯃꯧꯕꯨ ꯏꯟꯊꯣꯛꯄꯗꯤ ꯇꯧꯕꯤꯅꯨ꯫ ꯍꯣꯏ, ꯑꯩꯈꯣꯏꯅ ꯈꯨꯀꯟ ꯄꯥꯡꯒꯟꯕ ꯍꯥꯏꯕꯗꯨ ꯑꯣꯏꯗ꯭ꯔꯕꯅꯤꯅ ꯏꯆꯦ ꯕꯦꯝꯃꯅꯁꯨ ꯁꯥꯎꯔꯤꯕꯗꯨ ꯆꯨꯝꯃꯤ꯫ ꯃꯆꯥ ꯅꯤꯉꯣꯜꯕꯨ ꯅꯨꯡꯉꯥꯏ ꯌꯥꯏꯐꯕ ꯈꯨꯀꯟ ꯄꯥꯡꯒꯟꯕ ꯏꯃꯨꯡꯗ ꯁꯥꯖꯅꯤꯡꯗꯕ ꯃꯃꯥ ꯃꯄꯥ ꯌꯥꯎꯗꯦ꯫ ꯑꯗꯨꯕꯨ ꯏꯆꯦ ꯕꯦꯝꯃ, ꯑꯉꯥꯡ ꯑꯅꯤꯁꯤ ꯃꯔꯥꯏꯕꯛ ꯇꯤꯟꯅꯔꯝꯕꯅ ꯆꯦꯟ ꯆꯣꯡꯕ ꯍꯥꯏꯗꯨ ꯇꯧꯔꯕꯅꯤꯅ ꯅꯨꯡꯉꯥꯏꯇꯕ ꯄꯦꯟꯗꯕ ꯄꯨꯝꯅꯃꯛ ꯂꯣꯠꯁꯤꯜꯂꯒ ꯏꯆꯥꯒ ꯏꯃꯧꯒꯒꯤ ꯂꯨꯍꯣꯡꯕꯁꯤꯗꯪꯗꯤ ꯏꯆꯦ ꯕꯦꯝꯃꯅ ꯌꯥꯕꯤꯌꯨ꯫" ꯌꯥꯏꯃꯒꯤ ꯋꯥꯗꯣ ꯅꯥꯄꯟ ꯆꯥꯎꯕꯤ ꯀꯃꯂꯤꯅꯤꯗꯣ ꯄꯤꯡ ꯂꯥꯎꯈ꯭ꯔꯦ꯫ ꯌꯥꯏꯃꯗ ꯌꯦꯡꯂꯒ ꯃꯈꯨꯠꯋꯣ ꯃꯁꯥꯋꯣ ꯌꯥꯝ ꯁꯥꯎꯅ ꯇꯧꯔꯛꯏ꯫ "ꯍꯩ, ꯃꯤꯅꯥꯏ ꯃꯆꯥ, ꯑꯩꯅ ꯉꯁꯥꯏꯗꯩ ꯉꯥꯡꯂꯤꯁꯦ ꯀꯔꯤꯅꯦ ꯍꯥꯏꯅ ꯈꯟꯕꯒꯦ? ꯅꯆꯥꯅꯨꯄꯥ ꯄꯤꯗꯠ ꯄꯥꯗꯠꯄ ꯂꯝꯖꯥ ꯁꯔꯥ ꯃꯆꯥꯗꯣ ꯄꯥꯝꯗꯦꯅꯦꯍꯦ꯫ ꯏꯌꯥ ꯑꯣꯏꯅꯤꯡꯗꯤꯌꯦ꯫ ꯃꯥꯅ ꯐꯅ ꯆꯥꯎꯕ ꯑꯣꯐꯤꯁꯥꯔ ꯑꯣꯏꯗꯨꯅꯁꯦ ꯏꯌꯥ ꯑꯣꯏꯅꯤꯡꯗꯕ ꯅꯠꯇꯦ, ꯏꯟꯊꯣꯛꯂꯦ ꯍꯥꯏꯔꯗꯤ ꯏꯟꯊꯣꯛꯂꯦꯗꯅ꯫ ꯀꯔꯤꯒꯤꯅꯣ ꯋꯥ ꯃꯈꯥ ꯇꯥꯕꯁꯨ ꯌꯥꯝ ꯄꯥꯝꯂꯤꯁꯤꯕꯣ? ꯅꯣꯏꯒꯤ ꯃꯩꯈꯦꯠ ꯃꯔꯨ ꯑꯃꯈꯛꯇꯨꯅ ꯀꯔꯤ ꯇꯧꯅꯗꯣꯏꯅꯣ? ꯑꯃꯨꯛꯇꯪ ꯈꯦꯠꯇꯣꯛꯈ꯭ꯔꯒ ꯂꯣꯏꯔꯦ꯫ ꯑꯅꯤꯔꯛ ꯍꯟꯅ ꯈꯦꯠꯄ ꯌꯥꯒꯗꯕ ꯅꯠꯇꯦ꯫ ꯄꯥꯝꯗ꯭ꯔꯗꯤ ꯄꯥꯝꯗ꯭ꯔꯦ꯫ ꯅꯈꯣꯏꯒ ꯑꯣꯟꯁꯤꯟꯅꯅꯤꯡꯗꯦ꯫ ꯏꯆꯥꯅꯨꯄꯤꯗꯤꯅꯦ ꯌꯥꯝ ꯄꯥꯝꯖꯕꯅꯤ꯫ ꯃꯥꯒ ꯂꯣꯏꯅꯔꯦ꯫ ꯏꯃꯨꯡꯁꯤꯗꯅꯦ ꯃꯥꯒꯤ ꯋꯥ ꯄꯨꯁꯤꯟꯕꯤꯔꯛꯑꯅꯨ꯫ ꯂꯨꯈ꯭ꯔꯥꯕꯤ ꯃꯆꯥꯗꯨꯒꯤꯗꯃꯛꯇ ꯏꯃꯨꯡꯁꯤꯒꯤ ꯏꯖꯠ ꯁꯃꯥ ꯄꯨꯝꯅꯃꯛ ꯃꯌꯦꯡ ꯇꯥꯍꯜꯂꯝꯕ꯫ ꯀꯔꯤꯒꯤ ꯂꯨꯍꯣꯡꯕ? ꯀꯅꯥꯒꯤ ꯂꯨꯍꯣꯡꯕꯅꯣ? ꯂꯨꯍꯣꯡꯅꯕ ꯏꯆꯥ ꯅꯤꯉꯣꯜꯒ ꯂꯩꯖꯗꯦ꯫ ꯂꯩꯔꯝꯃꯤ, ꯑꯗꯨꯕꯨ ꯍꯧꯖꯤꯛꯇꯤ ꯁꯤꯈ꯭ꯔꯦ꯫" ꯀꯃꯂꯤꯅꯤꯒꯤ ꯃꯇꯧꯗꯨꯗ ꯌꯥꯏꯃꯗꯣ ꯏꯀꯥꯏ ꯅꯨꯡꯁꯤ ꯌꯥꯅꯔꯦ꯫ ꯋꯥꯍꯩ ꯑꯃ ꯐꯥꯎꯕ ꯈꯨꯝꯕ ꯉꯝꯗ ꯃꯔꯨ ꯂꯨꯛꯊꯔꯒ ꯂꯩꯔꯦ꯫ ꯑꯗꯨꯕꯨ ꯀꯃꯥꯂꯤꯅꯤꯒꯤ ꯀꯥ ꯑꯃ ꯍꯦꯟꯕ ꯋꯥꯍꯩ ꯋꯥꯇꯥꯁꯤꯡꯗꯣ ꯑꯍꯜ ꯏꯕꯨꯡꯉꯣ ꯇꯣꯃꯥꯜꯗꯤ ꯇꯥꯕ ꯂꯩꯕ ꯉꯝꯗ꯭ꯔꯦ꯫ ꯃꯤꯅ ꯂꯥꯛꯆꯕ ꯌꯥꯕ ꯇꯣꯃꯥꯜ ꯅꯠꯇꯦ꯫ ꯃꯈꯥ ꯂꯩꯀꯥꯏꯒꯤ ꯈꯨꯔꯥꯝꯆꯥ ꯇꯣꯃꯥꯜ ꯍꯥꯏꯅꯔꯤꯕꯅꯤ꯫ ꯑꯍꯜ ꯑꯃ ꯑꯣꯏꯕꯒꯤ ꯃꯤꯅ ꯃꯆꯤꯟ ꯃꯋꯥ ꯆꯠꯄ ꯑꯍꯜꯅꯤ꯫ ꯃꯈꯥ ꯂꯩꯀꯥꯏ, ꯑꯋꯥꯡ ꯂꯩꯀꯥꯏ, ꯃꯅꯤꯡ ꯂꯩꯀꯥꯏ, ꯃꯌꯥꯏ ꯂꯩꯀꯥꯏ, ꯃꯥꯏꯀꯩ ꯃꯔꯝꯃꯛꯁꯤꯗ ꯊꯣꯛꯄ ꯀ꯭ꯔꯥꯏꯝ ꯑꯌꯥꯝꯕ ꯇꯣꯃꯥꯜꯅ ꯁꯣꯜꯐ ꯇꯧꯔꯤꯕꯅꯤ꯫ ꯃꯇꯝ ꯑꯃꯒꯤ ꯑꯦꯛꯁ ꯀꯥꯎꯟꯁꯤꯂꯔꯅꯤ꯫ ꯃꯥꯏꯀꯩ ꯃꯔꯤꯁꯤ ꯃꯥꯅ ꯄꯨꯔꯝꯂꯤꯕꯅꯤ꯫ ꯑꯗꯨꯅ ꯃꯤꯌꯥꯝꯅ ꯃꯥꯕꯨ ꯈꯨꯔꯥꯝꯆꯥ ꯇꯣꯃꯥꯜ ꯍꯥꯏꯔꯒ ꯈꯪꯅꯩ꯫ ꯀꯃꯥꯂꯤꯅꯤꯒꯤ ꯀꯥ ꯍꯦꯟꯕ ꯃꯇꯧꯗꯨꯗ ꯇꯣꯃꯥꯜꯗꯣ ꯁꯥꯎꯅꯤꯡꯂ ꯃꯥꯜꯂꯦ꯫ "ꯑꯣꯖꯥ ꯏꯕꯦꯝꯃꯅ ꯍꯥꯏꯔꯤꯕꯁꯤ ꯑꯩꯁꯨ ꯏꯁꯨ ꯏꯕꯣꯆꯧꯕꯁꯦ ꯄꯤꯗꯠ ꯄꯥꯇꯠꯄ ꯃꯆꯥꯅꯤ, ꯅꯌꯥ ꯑꯣꯏꯅꯤꯡꯗꯦ ꯍꯥꯏꯕ ꯅꯠꯇ꯭ꯔꯣ? ꯃꯈꯥ ꯇꯥꯅꯔꯒꯨꯝꯁꯤ ꯈꯨꯔꯥ, ꯌꯧꯕꯤꯔꯣ꯫" "ꯏꯕꯦꯝꯃ, ꯈꯨꯔꯥ ꯋꯥ ꯍꯥꯏꯒꯦ꯫ ꯅꯪꯒꯤ ꯌꯨꯝꯁꯤꯗ ꯏꯊꯧ ꯂꯩꯇꯗꯅ ꯂꯥꯛꯄ ꯅꯠꯇꯦ ꯈꯨꯔꯥꯁꯦ꯫ ꯏꯊꯧ ꯆꯤꯟꯈ꯭ꯔꯕꯖꯥꯠꯅꯤ꯫ ꯏꯁꯨ ꯅꯤꯡꯊꯧꯗꯨꯒꯤꯅꯦ ꯌꯥꯝꯅ ꯃꯔꯨ ꯑꯣꯏꯕ ꯊꯧꯗꯣꯛ ꯑꯃ ꯊꯣꯛꯄꯁꯤꯗ ꯏꯁꯨꯒꯤꯗꯃꯛꯇ ꯑꯩ ꯂꯩ ꯍꯥꯏꯗꯨꯅꯅꯦ ꯆꯠꯅꯕꯤ ꯑꯃꯒꯤ ꯃꯈꯥꯗ ꯂꯥꯛꯄꯅꯤ꯫ ꯅꯪꯒꯨꯝꯕꯤ ꯇꯦꯅꯋꯥ ꯃꯔꯣꯜꯗꯧꯅ ꯅꯔꯣꯜ ꯐꯥꯎꯕ ꯁꯨꯅ ꯉꯥꯡꯕ ꯍꯩꯇ꯭ꯔꯕꯤ ꯑꯃꯅ ꯄꯦꯠ ꯄꯦꯠ ꯉꯥꯡꯂꯒꯅꯦ ꯅꯥꯆꯨꯡꯒꯗꯕ ꯇꯣꯃꯥꯜ ꯅꯠꯇꯦ꯫ ꯍꯧꯅꯩ ꯍꯥꯏꯕꯒꯤ ꯑꯗꯨꯛ ꯂꯥꯛꯄꯅꯤ꯫ ꯉꯔꯥꯡꯇ ꯅꯠꯇ꯭ꯔꯣ ꯅꯆꯥꯅꯨꯄꯥ ꯌꯥꯏꯃꯒꯤ ꯅꯨꯄꯤ ꯆꯦꯜꯂꯛꯄ ꯃꯇꯝꯗ ꯅꯨꯄꯤ ꯃꯌꯨꯝꯅ ꯑꯣꯖꯥ ꯏꯕꯦꯝꯃꯒ ꯉꯥꯏ ꯁꯦꯟ ꯑꯣꯏꯅꯤꯡꯗꯦ ꯍꯥꯏꯗꯨꯅ ꯄꯥꯎ ꯍꯟꯕ ꯆꯠꯈꯤꯕ ꯑꯍꯜꯁꯤꯡ ꯂꯣꯏꯅ ꯐꯥꯖꯤꯟꯈꯤꯕꯗꯣ? ꯃꯇꯝꯗꯨꯗ ꯅꯣꯏꯒꯤꯗꯃꯛꯇ ꯀꯅꯥꯅ ꯂꯦꯞꯄꯤꯈꯤꯒꯦ? ꯅꯪ ꯅꯁꯥꯃꯛ ꯂꯥꯛꯇꯨꯅ ꯈꯣꯡ ꯀꯣꯜꯂꯒ ꯍꯥꯏꯖꯔꯕꯗꯒꯤ ꯖꯦꯜ ꯆꯪꯕ ꯌꯥꯅ ꯊꯣꯛꯈꯤꯕ ꯊꯧꯗꯣꯛꯇꯣ ꯇꯣꯃꯥꯜ ꯑꯩꯅ ꯅꯥꯀꯜ ꯑꯅꯤꯃꯛ ꯁꯪꯇꯥꯏꯅꯔꯒ ꯌꯥꯅꯕ ꯑꯃ ꯄꯨꯔꯛꯂꯕ ꯃꯇꯨꯡ ꯅꯆꯥ ꯅꯃꯧꯕꯨ ꯆꯥꯎꯅ ꯂꯨꯍꯣꯡꯈꯤꯕꯗꯣ ꯑꯣꯖꯥ ꯏꯕꯦꯝꯃꯗꯤ ꯌꯥꯝ ꯊꯨꯅ ꯀꯥꯎꯔꯝꯃꯤꯗ꯫" "ꯈꯨꯔꯥꯝꯆꯥ, ꯍꯧꯈꯤꯕ ꯋꯥꯗ ꯕꯦꯁ ꯇꯧꯔꯒꯅꯦ, ꯅꯤꯡꯊꯧꯅꯤ ꯍꯥꯏꯅ ꯃꯨꯛꯆꯔꯤꯕ ꯂꯩꯀꯥꯏꯒꯤ ꯅꯁꯨ ꯄꯤꯗꯠ ꯄꯥꯗꯠꯄ ꯅꯆꯥꯗꯣ ꯀꯃꯥꯂꯤꯅꯤꯅ ꯏꯌꯥ ꯑꯣꯏꯅ ꯍꯦꯛꯇ ꯂꯧꯁꯤꯟꯒꯗꯕ ꯅꯠꯇꯦ꯫" "ꯂꯧꯁꯤꯟꯕꯤꯌꯨ ꯍꯥꯏꯕ ꯅꯠꯇꯦꯗ, ꯑꯣꯖꯥ ꯏꯕꯦꯝꯃ꯫ ꯑꯣꯖꯥ ꯏꯕꯦꯝꯃꯅ ꯏꯁꯨꯕꯨ ꯂꯧꯁꯤꯟꯕꯤꯕ ꯂꯧꯁꯤꯟꯕꯤꯗꯕ ꯀꯩꯁꯨ ꯊꯣꯏꯗꯣꯛꯇꯦ꯫ ꯅꯁꯥꯗ ꯊꯣꯛꯈꯤꯕꯗꯣ ꯅꯇꯤꯟ ꯀꯨꯠ ꯂꯥꯎꯅ ꯌꯣꯠꯁꯤꯜꯂꯒꯅꯦ ꯈꯜꯂꯨ ꯍꯥꯏꯕꯅꯤꯅꯦ꯫" "ꯁꯤꯗꯤ ꯏꯆꯥ ꯅꯤꯉꯣꯜꯒꯤ ꯋꯥꯐꯝꯅꯤ ꯈꯨꯔꯥ, ꯊꯧꯗꯣꯛꯇꯨꯒ ꯃꯔꯤ ꯂꯩꯅꯗꯦ꯫" "ꯏꯕꯦꯝꯃ, ꯅꯪꯕꯨ ꯑꯣꯖꯥꯅꯤ ꯍꯥꯏꯕꯗꯥꯏꯅꯦ? ꯀꯔꯝꯕ ꯃꯈꯜꯒꯤ ꯑꯣꯖꯥꯅꯣ ꯅꯪꯕꯣ? ꯑꯣꯖꯥꯅꯤ ꯍꯥꯏꯕꯗꯨꯗꯤ ꯇꯣꯛꯄꯨ ꯇꯣꯛꯈ꯭ꯔꯣ꯫ ꯅꯁꯥꯗꯨꯗ ꯅꯨꯄꯤ ꯑꯃꯅꯤ ꯍꯥꯏꯕꯒꯤ ꯅꯣꯜꯂꯨꯛꯄ ꯋꯥꯉꯥꯡ ꯋꯥꯇꯥ, ꯂꯝꯆꯠ ꯕꯦꯕꯥꯔ, ꯅꯇꯤꯛ ꯅꯒꯨꯟ ꯃꯆꯦꯠ ꯑꯝꯇꯕꯨ ꯌꯥꯎꯗꯦꯅꯦ꯫" ꯀꯃꯥꯂꯤꯅꯤꯗꯨ ꯁꯥꯎꯕꯅ ꯃꯩ ꯍꯧꯔꯦ꯫ "ꯈꯨꯔꯥ ꯇꯣꯃꯥꯜ!" ꯍꯦ, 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 ꯂꯥꯎꯒꯅꯨ ꯏꯕꯦꯝꯃ꯫ ꯅꯌꯨꯝꯗ ꯂꯥꯛꯄ ꯃꯤꯗꯅꯦ ꯁꯥ ꯁꯟꯗꯧꯅ ꯂꯥꯎꯕ ꯍꯧꯅꯗꯦ꯫ ꯅꯨꯄꯤ ꯑꯉꯥꯡꯅ ꯂꯥꯎ ꯈꯣꯡꯕꯗꯅꯦ ꯆꯠꯀꯗꯕ ꯇꯣꯃꯥꯜ ꯅꯠꯇꯦ꯫" ꯀꯃꯥꯂꯤꯅꯤꯗꯣ ꯃꯈꯨꯠ ꯃꯁꯥꯗꯣ ꯄ꯭ꯔꯣꯛ ꯄ꯭ꯔꯣꯛ ꯊꯦꯛꯂꯒ ꯈꯥꯡꯂꯦ꯫ ꯇꯣꯃꯥꯜꯗꯣ ꯈꯔ ꯇꯞꯊꯅ ꯑꯃꯨꯛ ꯍꯥꯏꯔꯛꯏ, "ꯏꯕꯦꯝꯃ, ꯍꯛꯅ ꯅꯥꯄꯜ ꯀꯥꯒꯅꯨ꯫ ꯊꯨꯗꯦꯛꯄ ꯉꯝꯕꯁꯨ ꯌꯥꯝꯅ ꯂꯩꯕꯅꯤ꯫ ꯑꯩ ꯃꯉꯥꯏꯔꯦ ꯍꯥꯏꯅ ꯆꯠꯄꯁꯤ ꯑꯩꯉꯣꯟꯗꯒꯤ ꯍꯦꯟꯕ ꯑꯃꯁꯨ ꯃꯔꯩꯔꯝꯕꯅꯤ꯫ ꯏꯕꯣꯆꯧꯕꯒꯤ ꯃꯃꯥ ꯏꯕꯦꯝꯃ ꯁꯅꯥꯍꯟꯕꯤ ꯂꯨꯈ꯭ꯔꯥꯕꯤ ꯑꯣꯏꯖꯔꯕꯁꯨ ꯍꯧꯅ ꯂꯣꯟꯆꯠ ꯈꯪꯏ, ꯊꯧꯒꯜꯂꯣꯟ ꯕꯦꯕꯥꯔ ꯈꯪꯏ, ꯃꯤꯅꯨꯡꯁꯤ ꯆꯥꯎꯏ, ꯃꯆꯥ ꯃꯅꯥꯎꯕꯨ ꯐꯖꯅ ꯂꯣꯏꯅꯩ, ꯃꯤꯅ ꯃꯤꯕꯨ ꯏꯀꯥꯏ ꯈꯨꯝꯅꯕꯒꯤ ꯅꯤꯇꯤ ꯅꯤꯌꯣꯝ ꯆꯞ ꯆꯥꯅ ꯈꯪꯏ, ꯄꯣꯡꯊꯣꯛꯄ ꯆꯥꯎꯊꯣꯛꯄ ꯂꯩꯇꯦ꯫ ꯃꯊꯛ ꯊꯣꯡꯕ ꯑꯃꯗꯤ ꯃꯈꯥ ꯊꯥꯕ ꯃꯤꯕꯨ ꯏꯀꯥꯏ ꯈꯨꯝꯅꯕ ꯑꯃꯒ ꯂꯣꯏꯅꯅ ꯌꯥꯝ ꯕꯦꯕꯥꯔ ꯂꯩꯅ ꯂꯣꯏꯅꯩ꯫ ꯃꯤꯄꯨꯝ ꯈꯨꯗꯤꯡꯃꯛꯄꯨ ꯌꯥꯅ ꯌꯥꯅꯕ ꯂꯣꯏꯅꯩ꯫ ꯃꯁꯤꯃꯛꯅꯅꯦ ꯃꯍꯥꯛꯄꯨ ꯃꯈꯥ ꯂꯩꯀꯥꯏꯒꯤ ꯅꯍꯥ ꯑꯍꯜꯁꯤꯡꯅ ꯏꯃꯥ ꯁꯅꯥꯍꯜ ꯍꯥꯏꯔꯒ ꯈꯪꯅꯩ꯫ ꯑꯗꯨꯕꯨ ꯏꯕꯦꯝꯃ, ꯑꯁꯤꯒꯨꯝꯕ ꯅꯨꯄꯤ ꯑꯃꯒꯤ ꯒꯨꯟ ꯆꯞ ꯆꯥꯅ ꯆꯦꯟꯕꯤ ꯏꯃꯧ ꯁꯅꯥꯍꯟꯕꯤꯗꯣ, ꯂꯥꯏꯔꯤꯛ ꯂꯥꯏꯁꯨ ꯍꯩꯕꯤ, ꯆꯥꯎꯈꯠꯄꯒꯤ ꯃꯉꯥꯜ ꯐꯖꯅ ꯐꯪꯂꯕꯤ, ꯑꯩ ꯃꯉꯥꯏꯔꯦ ꯍꯥꯏꯕꯒꯤ ꯃꯇꯥꯒꯨꯝ ꯉꯛꯆꯥꯎ ꯊꯦꯛꯄꯤ ꯑꯣꯖꯥ ꯏꯕꯦꯝꯃꯅꯗꯤ ꯁꯅꯥꯍꯟꯕꯤꯕꯨ ꯃꯁꯛ ꯈꯪꯕꯗ ꯈꯔ ꯂꯨꯅ ꯊꯣꯛꯂꯅꯤꯕꯣ꯫" ꯇꯣꯃꯥꯜꯒꯤ ꯋꯥꯗꯨꯗ ꯇꯥꯕꯗ ꯀꯃꯥꯂꯤꯅꯤꯗꯨ ꯑꯣꯛ ꯈꯣꯡꯅ ꯀꯞꯅꯤꯡꯕ ꯍꯥꯏꯕꯗꯨ ꯌꯧꯔꯕꯅꯤ꯫ "ꯍꯣ, ꯄꯥꯝꯖꯗꯤꯌꯦ, ꯄꯥꯝꯖꯗꯤꯌꯦ꯫ ꯅꯣꯏ ꯃꯈꯥ ꯂꯩꯀꯥꯏꯒꯤ ꯂꯝꯆꯠ ꯕꯦꯕꯥꯔ ꯈꯪꯕꯤ, ꯃꯇꯤꯛ ꯃꯒꯨꯟ ꯆꯦꯟꯕꯤ ꯁꯅꯥꯍꯟꯕꯤ ꯍꯥꯏꯕꯤ ꯂꯨꯈ꯭ꯔꯥꯕꯤꯗꯣ, ꯁꯨꯞꯅꯒꯤ ꯃꯩꯈꯦꯠ ꯃꯔꯨ ꯑꯃꯈꯛꯀ ꯇꯅꯤꯛ ꯇꯅꯤꯛ ꯁꯣꯔ ꯐꯥꯎꯕ ꯀꯟꯅ ꯍꯣꯟꯕ ꯉꯝꯗ ꯂꯦꯜꯂꯤꯕꯤ ꯍꯧꯅ ꯂꯣꯟꯆꯠ ꯈꯪꯕꯤꯗꯣ ꯉꯥꯏꯁꯦ ꯅꯣꯏꯖꯅꯤꯡꯗꯤꯌꯦ꯫ ꯁꯨꯞꯅꯒꯤ ꯃꯩꯈꯦꯠ ꯃꯔꯨ ꯑꯃꯈꯛꯇꯅꯤ꯫ ꯈꯦꯠ ꯂꯥꯎꯅ ꯈꯦꯠꯇꯣꯛꯈ꯭ꯔꯒꯅꯦ ꯂꯣꯏꯔꯦ꯫ ꯑꯅꯤꯔꯛ ꯍꯟꯅ ꯈꯦꯠꯀꯦ ꯍꯥꯏꯕ ꯌꯥꯕ ꯅꯠꯇꯦꯅꯦ꯫ ꯄꯥꯝꯗ꯭ꯔꯗꯤ ꯄꯥꯝꯗ꯭ꯔꯦ꯫" "ꯑꯣꯖꯥ ꯏꯕꯦꯝꯃ, ꯁꯣꯝꯅ ꯃꯩꯈꯦꯠ ꯃꯔꯨ ꯑꯃꯈꯛꯇꯅꯤ ꯍꯥꯏꯔꯤꯕ ꯏꯁꯨ ꯏꯕꯣꯆꯧꯕ, ꯂꯝꯗꯝꯁꯤꯒꯤ ꯆꯥꯎꯈꯠ ꯊꯧꯔꯥꯡ ꯀꯌꯥꯗ ꯂꯝꯖꯤꯡꯂꯤꯕ ꯆꯤꯐ ꯏꯟꯖꯤꯅꯤꯌꯔ ꯑꯃꯅꯤꯅꯦ꯫ ꯑꯆꯧꯕ ꯗꯤꯄꯥꯔꯠꯃꯦꯟ ꯑꯃꯒꯤ ꯍꯦꯗꯅꯤ꯫ ꯂꯝꯗꯝꯁꯤꯗ ꯆꯥꯎꯈꯠꯂꯤꯕ ꯑꯆꯧ ꯑꯆꯧꯕ ꯄ꯭ꯔꯣꯖꯦꯛ ꯀꯌꯥꯕꯨ ꯃꯥꯏ ꯄꯥꯛꯅ ꯂꯝꯗꯝꯁꯤꯒꯤ ꯄ꯭ꯔꯖꯥ ꯃꯤꯌꯥꯝꯗ ꯈꯨꯠꯁꯤꯟꯅꯔꯤꯕ ꯆꯤꯐ ꯏꯟꯖꯤꯅꯤꯌꯔ ꯏꯕꯣꯆꯧꯕ꯫ ꯃꯃꯥ ꯏꯕꯦꯝꯃ ꯁꯅꯥꯍꯟꯕꯤꯅ ꯃꯤꯑꯣꯏꯕ ꯑꯃꯅ ꯍꯤꯡꯕꯗ ꯆꯪꯗ꯭ꯔꯕ ꯌꯥꯗ꯭ꯔꯕ, ꯀꯔꯝꯅ ꯃꯤꯄꯨꯝ ꯈꯨꯗꯤꯡꯃꯛ ꯂꯣꯏꯅꯒꯅꯤ? ꯀꯔꯝꯕ ꯋꯥꯉꯥꯡ ꯁꯉꯥꯡꯅ ꯃꯤꯕꯨ ꯏꯀꯥꯏ ꯈꯨꯝꯅꯒꯅꯤ? ꯃꯈꯥ ꯊꯥꯕ ꯑꯃꯗꯤ ꯃꯊꯛ ꯊꯣꯡꯕ ꯃꯤꯗ ꯀꯔꯝꯅ ꯂꯣꯏꯅꯒꯅꯤ ꯍꯥꯏꯕꯁꯦ ꯃꯆꯥꯕꯨ ꯐꯖꯅ ꯇꯥꯛꯄꯤ ꯇꯝꯕꯤꯗꯨꯅ ꯑꯣꯜ ꯔꯥꯎꯟ ꯇ꯭ꯔꯦꯟ ꯇꯧꯔꯒ ꯁꯦꯝꯈ꯭ꯔꯕ ꯃꯆꯥꯅꯤꯅꯦ꯫ ꯃꯔꯝ ꯑꯁꯤꯅ ꯏꯁꯨ ꯑꯆꯧꯕ ꯃꯥꯒꯤ ꯃꯇꯤꯛ ꯃꯒꯨꯟꯅ ꯃꯤꯌꯥꯝꯅ ꯃꯥꯕꯨ ꯁꯥꯊꯤꯅ ꯏꯀꯥꯏ ꯈꯨꯝꯅꯩ꯫ ꯃꯈꯥ ꯂꯩꯀꯥꯏꯒꯤ ꯇꯥꯝꯆꯧ ꯍꯥꯏꯈ꯭ꯔꯗꯤ ꯂꯣꯏꯔꯦ꯫ ꯑꯗꯨꯕꯨ ꯏꯕꯦꯝꯃ, ꯑꯣꯖꯥ ꯏꯕꯦꯝꯃꯒꯤ ꯅꯆꯥꯁꯤꯡꯗꯤ ꯈꯨꯀꯟ ꯄꯥꯡꯒꯟꯕ ꯃꯆꯥ ꯑꯣꯏꯕꯅꯔꯥ, ꯂꯥꯏꯔꯤꯛ ꯂꯥꯏꯁꯨ ꯍꯩꯔꯕꯤ ꯃꯃꯥ ꯑꯃꯅ ꯄꯣꯛꯄ ꯃꯆꯥ ꯑꯣꯏꯕꯅꯔꯥ, ꯍꯧꯅ ꯂꯣꯟꯆꯠ ꯊꯧꯒꯜꯂꯣꯟ ꯕꯦꯕꯥꯔ ꯃꯆꯦꯠ ꯑꯃꯠꯇꯕꯨ ꯌꯥꯎꯗꯦꯅꯦ꯫ ꯊꯛꯁꯤ ꯈꯥꯁꯤ ꯍꯥꯏꯕꯗꯨ ꯃꯆꯦꯠ ꯑꯃꯠꯇ ꯌꯥꯎꯗꯦ꯫ ꯑꯣꯖꯥ ꯏꯕꯦꯝꯃꯅ ꯋꯥꯔꯦꯛ ꯋꯥꯇꯦꯝꯕ ꯈꯔ ꯈꯖꯤꯛ ꯋꯥꯠꯄꯅꯔ ꯀꯔꯤꯅꯣ, ꯃꯤꯑꯣꯏꯕ ꯑꯃꯅ ꯉꯥꯡꯕ ꯌꯥꯕ ꯋꯥꯍꯩ ꯋꯥꯇꯥ ꯑꯃꯠꯇ ꯉꯥꯡꯊꯣꯔꯛꯇꯦꯅꯦ꯫ ꯀꯔꯝꯕ ꯆꯥꯌꯣꯛ ꯅꯥꯎꯌꯣꯛꯅꯣ ꯑꯣꯖꯥ ꯏꯕꯦꯝꯃꯒꯤ ꯏꯆꯥꯁꯤꯡꯁꯤꯕꯣ?" ꯀꯃꯥꯂꯤꯅꯤꯗꯨ ꯇꯣꯃꯥꯜꯒꯤ ꯋꯥꯗꯣ ꯃꯨꯟꯅ ꯇꯥꯔ ꯃꯇꯨꯡꯗ ꯈꯔ ꯇꯞꯊꯅ ꯑꯃꯨꯛ ꯍꯥꯏꯔꯛꯏ, "ꯐꯔꯦ ꯈꯨꯔꯥ, ꯄꯨꯝꯅꯃꯛ ꯁꯨꯞꯆꯤꯜꯂꯁꯤ꯫ ꯐꯅ ꯐꯖꯔꯕꯁꯨ, ꯐꯅ ꯃꯒꯨꯟ ꯂꯩꯔꯕꯁꯨ, ꯀ꯭ꯋꯥꯛꯇ ꯋꯥꯍꯣꯡꯒꯤ ꯃꯇꯨ ꯊꯦꯠꯆꯤꯜꯂꯒ ꯀ꯭ꯋꯥꯛꯇꯣ ꯋꯥꯍꯣꯡꯅꯦ ꯍꯥꯏꯕꯗꯤ ꯈꯛ ꯌꯥꯔꯣꯏ꯫ ꯈꯨꯔꯥ, ꯖꯪꯒꯜ ꯂꯩꯔꯤꯕ ꯁꯥ ꯀꯩ ꯀꯣꯏꯄꯥꯏ ꯄꯥꯏꯔꯤꯕ ꯎꯆꯦꯛ ꯋꯥꯌꯥ ꯐꯥꯎꯕ ꯃꯥꯟꯅ ꯃꯥꯟꯅꯕ ꯃꯁꯦꯜ ꯆꯥꯛꯆꯥꯃꯤꯟꯅꯩ꯫ ꯑꯗꯨꯕꯨ ꯑꯩꯒꯤ ꯅꯥꯏꯇꯣꯝ ꯄꯣꯛꯆꯕꯤ ꯏꯆꯥꯅꯨꯄꯤꯒꯤ ꯌꯨꯝꯕꯥꯜ ꯄꯨꯟꯁꯤꯗ ꯁꯣꯏꯈ꯭ꯔꯦ꯫ ꯏꯆꯥꯕꯨ ꯋꯥꯍꯣꯡ ꯃꯇꯨ ꯊꯦꯠꯆꯤꯟꯕꯤꯗꯨꯅ ꯅꯝꯗꯅ ꯋꯥꯍꯣꯡ ꯑꯣꯜꯍꯟꯕꯤꯈ꯭ꯔꯦ꯫ ꯏꯆꯥꯅꯤ ꯍꯥꯏꯗꯨꯅꯁꯨ ꯑꯃꯨꯛ ꯍꯟꯅ ꯊꯤꯔꯛꯂꯔꯣꯏ꯫ ꯄꯨꯟꯁꯤ ꯆꯨꯞꯄꯒꯤ ꯑꯣꯏꯅ ꯏꯟꯊꯣꯛꯂꯅꯤ꯫ ꯑꯃꯨꯛ ꯍꯟꯅ ꯏꯆꯥꯒꯤ ꯈꯣꯡꯒꯨꯜ ꯂꯤꯔꯛꯂꯔꯣꯏ꯫ ꯏꯆꯥ ꯋꯥꯔꯛꯄ ꯍꯩꯇꯕꯤ ꯑꯩꯈꯣꯏꯒꯅꯦ, ꯏꯆꯦ ꯏꯕꯦꯝꯃ ꯁꯅꯥꯍꯟꯕꯤꯒ ꯉꯥꯏꯁꯦꯟ ꯑꯣꯏꯕꯗ ꯃꯇꯤꯛ ꯆꯥꯗ꯭ꯔꯦ ꯈꯨꯔꯥ꯫ ꯈꯨꯔꯥ ꯍꯣꯏꯁꯨ ꯌꯧꯕꯤꯔꯣ꯫ ꯏꯆꯥꯗꯣ ꯈꯨꯔꯥ ꯍꯣꯏꯅ ꯊꯣꯛꯄ ꯇꯧꯕꯤꯔꯣ꯫ ꯑꯩꯈꯣꯏꯒꯤꯗꯤ ꯄꯨꯟꯁꯤ ꯆꯨꯞꯄꯒꯤ ꯑꯣꯏꯅ ꯏꯟꯊꯣꯛꯆꯔꯦ꯫" "ꯐꯔꯦ, ꯐꯔꯦ, ꯏꯟꯊꯣꯛꯂꯅꯤ ꯍꯥꯏꯔꯕꯅꯤꯅ ꯀꯔꯤꯗꯤ ꯎꯄꯥꯏ ꯂꯩ? ꯑꯗꯨꯕꯨ ꯏꯕꯦꯝꯃ, ꯑꯔꯣꯏꯕ ꯑꯣꯏꯅ ꯈꯨꯔꯥꯅ ꯁꯤꯃꯇꯪꯗꯤ ꯍꯥꯏꯔꯝꯒꯦ꯫ ꯏꯕꯦꯝꯃꯒꯤꯗꯤ ꯏꯆꯥ ꯌꯥꯝꯃꯤ, ꯈꯨꯀꯟ ꯄꯥꯡꯒꯜꯂꯤ, ꯑꯣꯏ ꯌꯦꯠ ꯇꯨꯡ ꯃꯥꯡ ꯑꯋꯥꯠꯄ ꯑꯃꯠꯇ ꯂꯩꯇꯦ꯫ ꯁꯅꯥꯍꯟꯕꯤꯒꯤꯗꯤ ꯑꯃꯠꯇꯅꯤ, ꯁꯨꯞꯅꯒꯤ ꯃꯩꯈꯦꯠ ꯃꯔꯨ ꯑꯃꯈꯛ, ꯑꯗꯨꯁꯨ ꯁꯠ ꯈꯦꯠꯇꯣꯛꯈ꯭ꯔꯒ ꯂꯣꯏꯔꯕꯅꯤ꯫ ꯑꯗꯨꯕꯨ ꯏꯕꯦꯝꯃ, ꯃꯩꯈꯦꯠ ꯃꯔꯨ ꯑꯃꯈꯛ ꯑꯣꯏꯔꯕꯁꯨ ꯏꯕꯦꯝꯃꯒꯤ ꯃꯩꯈꯦꯠ ꯃꯔꯨ 10ꯃꯨꯛꯇꯩ ꯈꯦꯠꯇꯣꯛꯈꯤꯕ ꯃꯇꯝꯗ ꯃꯗꯨꯗꯒꯤ ꯊꯣꯔꯛꯄ ꯃꯩꯔꯤꯁꯤꯡꯗꯨꯒꯤ ꯃꯩꯁꯥꯒꯨꯝ ꯃꯩꯈꯦꯠ ꯃꯔꯨ ꯑꯃꯒꯤ ꯃꯩꯔꯤꯗꯨꯁꯨ ꯃꯩꯁꯥ ꯑꯗꯨꯝ ꯐꯥꯎꯒꯅꯤ꯫ ꯃꯗꯨꯃꯗꯤ ꯀꯥꯎꯕꯤꯒꯅꯨꯀꯣ ꯏꯕꯦꯝꯃ꯫ ꯐꯔꯦ, ꯐꯔꯦ, ꯅꯨꯄꯤ ꯃꯆꯥꯗꯣ ꯏꯟꯊꯣꯛꯂꯕꯅꯤꯅ ꯑꯩꯈꯣꯏꯅ ꯊꯣꯛꯄ ꯇꯧꯖꯕ ꯇꯥꯔꯦ꯫ ꯏꯁꯨ ꯃꯇꯣꯝꯇꯅꯤ, ꯆꯥꯎꯅ ꯂꯨꯍꯣꯡꯊꯣꯛꯀꯦ꯫ ꯑꯩ, ꯌꯥꯏꯃ!" ꯇꯣꯃꯥꯜꯗꯨ ꯌꯥꯏꯃꯗ ꯑꯃꯨꯛ ꯑꯣꯟꯁꯤꯜꯂꯛꯏ꯫ "ꯈꯨꯔꯥꯝꯆꯥ, ꯀꯩꯗꯧꯔꯤ? ꯆꯠꯁꯤ ꯂꯥꯎ꯫ ꯑꯐꯕ ꯅꯨꯃꯤꯠ ꯊꯕꯥ ꯌꯦꯡꯂꯒꯅꯦ, ꯏꯁꯨ ꯑꯅꯤꯒꯤ ꯂꯨꯍꯣꯡꯅꯕ ꯈꯟꯅꯔꯨꯔꯁꯤ꯫ ꯏꯁꯨꯒꯤ ꯂꯨꯍꯣꯡꯕꯁꯤ ꯂꯩꯕꯥꯛ ꯄꯨꯡꯖꯥꯎ ꯊꯤꯜꯍꯟꯁꯤ꯫ ꯄꯤꯗꯠ ꯄꯥꯗꯠꯄ ꯂꯨꯈ꯭ꯔꯥꯕꯤ ꯃꯆꯥꯒꯤꯁꯨ ꯁꯪꯒ ꯀꯌꯥꯝ ꯂꯩꯒꯦ ꯍꯥꯏꯕꯗꯣ ꯈꯪꯍꯟꯁꯤ꯫ ꯂꯥꯎ, ꯂꯥꯎ, ꯆꯠꯁꯤ꯫" ꯋꯥꯗꯣ ꯍꯥꯏꯔꯒ ꯇꯣꯃꯥꯜꯗꯣ ꯃꯉꯛꯇ ꯌꯥꯜꯂꯤꯕ ꯏꯅꯐꯤꯗꯨ ꯂꯧꯊꯣꯛꯑꯒ ꯐ꯭ꯔꯪ ꯂꯥꯎꯅ ꯀꯟꯁꯤꯜꯂꯝꯃꯒ ꯃꯃꯥꯏꯗꯨ ꯂꯩꯔꯒ ꯃꯥꯡ ꯊꯥꯅ ꯆꯠꯈ꯭ꯔꯦ꯫ ꯌꯥꯏꯃꯒ ꯀꯨꯟꯖꯨꯒꯁꯨ ꯇꯨꯡꯗ ꯏꯟꯅꯔꯛꯏ꯫ ꯑꯍꯜ ꯑꯍꯨꯝꯗꯣ ꯊꯣꯛꯂꯛꯄ ꯎꯕꯗ ꯑꯥꯀꯥꯁꯁꯨ ꯒꯥꯔꯤꯗꯣ ꯃꯃꯥꯏ ꯂꯩꯊꯣꯛꯏ꯫ ꯑꯗꯨꯒ ꯒꯥꯔꯤ ꯃꯅꯨꯡꯗꯒꯤ ꯃꯈꯨꯠꯇꯨꯅ ꯂꯥꯝꯂꯒ ꯒꯥꯔꯤꯒꯤ ꯊꯣꯡꯗꯣ ꯍꯥꯡꯗꯣꯛꯏ꯫ ꯑꯍꯜ ꯑꯍꯨꯝꯗꯣ ꯒꯥꯔꯤꯗ ꯀꯥꯈꯠꯂꯒ ꯐꯝꯊꯈ꯭ꯔꯦ꯫ ꯇꯨꯃꯤꯟ ꯇꯨꯃꯤꯟ ꯂꯩꯅꯩ꯫ ꯋꯥ ꯃꯆꯦꯠ ꯑꯃꯠꯇ ꯉꯥꯡꯅꯗꯦ꯫ ꯑꯁꯨꯝꯅ ꯑꯥꯀꯥꯁꯅ ꯑꯍꯜ ꯑꯍꯨꯝꯗꯣ ꯄꯨꯔꯒ ꯒꯥꯔꯤꯗꯣ ꯊꯧꯗꯨꯅ ꯆꯠꯈ꯭ꯔꯦ꯫ ꯀꯃꯥꯂꯤꯅꯤꯗꯤ ꯊꯃꯣꯏꯗꯣ ꯁꯥꯊꯤꯅ ꯀꯥꯏꯍꯧꯔꯕꯅꯤ꯫ ꯃꯆꯥ ꯀꯥꯏꯅꯕꯒꯤ ꯃꯩꯅ ꯉꯥꯎꯔꯤꯉꯩ ꯇꯣꯃꯥꯜꯅ ꯑꯃꯨꯛ ꯌꯥꯝ ꯊꯤꯅ ꯃꯥꯒꯤ ꯅꯥꯄꯟꯗꯨ ꯊꯨꯗꯦꯛꯂꯝꯕꯗꯨꯗ ꯀꯃꯥꯂꯤꯅꯤ ꯃꯁꯥ ꯄꯨꯝꯕ ꯅꯤꯡꯉꯝꯗꯕ, ꯄꯦꯟꯗꯕꯒꯤ ꯃꯩꯔꯤꯅ ꯃꯩ ꯋꯥꯏꯔꯛꯂꯦ꯫ ꯈꯥꯡꯐꯝ ꯇꯧꯐꯝ ꯈꯪꯗ꯭ꯔꯕꯤ ꯄ꯭ꯔꯣꯐꯦꯁꯔ ꯀꯃꯥꯂꯤꯅꯤ ꯂꯦꯞꯂꯝꯕꯗꯒꯤ ꯂꯩꯃꯥꯏꯗ ꯇꯞꯅ ꯐꯝꯊꯈ꯭ꯔꯦ꯫ ꯃꯥꯡꯒꯣꯜꯗꯨꯗ ꯃꯈꯣꯡ ꯃꯈꯨꯠ ꯁꯥꯡꯅ ꯇꯤꯡꯊꯣꯛꯂꯒ ꯀꯞꯁꯨ ꯀꯞꯇꯦ, ꯋꯥꯁꯨ ꯉꯥꯡꯗꯦ꯫ ꯑꯌꯦꯡꯕ ꯑꯃꯗ ꯌꯦꯡꯂꯒ ꯂꯩꯔꯦ꯫ ꯃꯧ ꯑꯅꯤꯒ ꯃꯥꯂꯦꯝꯒ ꯊꯣꯛꯂꯛꯇꯨꯅ ꯀꯃꯥꯂꯤꯅꯤꯕꯨ ꯏꯃꯨꯡꯗ ꯄꯨꯁꯤꯟꯈ꯭ꯔꯦ꯫ ꯃꯌꯥꯏ ꯀꯥꯗ ꯃꯃꯥ ꯃꯆꯥ ꯄꯨꯟꯅ ꯐꯝꯂꯤ꯫ ꯋꯥꯗꯤ ꯑꯝꯇ ꯉꯥꯡꯅꯗꯦ꯫ ꯂꯣꯌꯥꯉꯝꯕ ꯉꯁꯥꯏꯗꯒꯤ ꯉꯥꯡꯅꯔꯤꯕ ꯃꯌꯥꯝꯗꯣ ꯃꯅꯨꯡꯗꯒꯤ ꯂꯣꯏꯅ ꯇꯥꯔꯤꯕꯅꯤ꯫ ꯃꯇꯨ ꯃꯆꯥꯒꯤ ꯀꯥ ꯑꯃ ꯍꯦꯟꯕ ꯃꯑꯣꯡ ꯃꯇꯧꯗꯨꯗ ꯅꯨꯄꯥ ꯃꯌꯨꯝꯒꯤ ꯑꯍꯜꯁꯤꯡꯗꯨꯅ ꯀꯔꯤ ꯈꯜꯂꯝꯒꯅꯤ ꯈꯜꯂꯨꯕꯗ ꯂꯣꯌꯥꯗꯣ ꯏꯀꯥꯏ ꯅꯨꯡꯁꯤ ꯌꯥꯅꯕꯅꯤ꯫ ꯅꯥꯏꯇꯣꯝ ꯄꯣꯛꯆꯕꯤ ꯃꯆꯥꯅꯨꯄꯤꯅ ꯉꯔꯥꯡꯗꯒꯤ ꯌꯨꯝ ꯄꯥꯜꯂꯕꯅꯤ ꯍꯥꯏꯗꯨꯅ ꯄꯨꯝꯅꯃꯛꯄꯨ ꯊꯥꯗꯣꯛꯂꯝꯂꯒ ꯆꯠꯈꯤꯕꯒꯤ ꯅꯨꯡꯉꯥꯏꯇꯕꯒ ꯄꯨꯂꯞ ꯄꯥꯁꯤꯟꯅꯈꯤꯗꯨꯅ ꯂꯣꯌꯥꯗꯣ ꯃꯌꯨꯝꯗ ꯃꯤꯀꯨꯞ ꯑꯃꯠꯇ ꯂꯩꯅꯤꯡꯕ ꯐꯥꯎꯗ꯭ꯔꯤ꯫ ꯃꯁꯥꯒꯤ ꯑꯣꯐꯤꯁ ꯇꯥꯏꯃꯤꯡ ꯌꯧꯗ꯭ꯔꯤꯉꯩ ꯃꯥꯒꯤ ꯀꯥꯗꯒꯤ ꯌꯨꯅꯤꯐꯣꯔꯝꯗ ꯊꯣꯛꯂꯛꯏ꯫ ꯃꯌꯥꯏ ꯀꯥꯗ ꯃꯇꯨ ꯃꯆꯥ ꯃꯃꯧꯒ ꯄꯨꯟꯅ ꯐꯝꯂꯒ ꯂꯩꯔꯝꯕꯗꯨ ꯎꯕꯗ ꯂꯣꯌꯥꯗꯣ ꯁꯥꯎꯅꯤꯡꯕꯅ ꯂꯣꯏꯔꯦ꯫ ꯑꯗꯨꯕꯨ ꯃꯇꯨꯒ ꯃꯆꯥꯒ ꯌꯦꯠꯅꯕ ꯃꯨꯛꯅꯕ ꯑꯃꯠꯇ ꯊꯝꯂꯔꯣꯏ ꯈꯟꯈꯤꯕꯅ ꯂꯣꯌꯥꯗꯣ ꯇꯞꯅ ꯐꯥꯊꯖꯩ꯫ ꯋꯥꯈꯜ ꯇꯔꯦꯠ ꯇꯔꯥ ꯊꯣꯛꯅ ꯈꯟꯊꯕ, ꯐꯥꯊꯕ ꯍꯩꯕꯁꯤ ꯂꯣꯌꯥꯒꯤ ꯃꯊꯧꯅꯤ꯫ ꯃꯥꯒꯤ ꯀꯥꯗꯒꯤ ꯊꯣꯛꯂꯛꯑꯒ ꯃꯌꯥꯏ ꯀꯥ ꯌꯧꯔꯛꯄꯗ ꯆꯞ ꯂꯦꯞꯄꯤ꯫ ꯑꯗꯨꯒ ꯇꯨꯃꯤꯟ ꯇꯨꯃꯤꯟ ꯐꯝꯂꯒ ꯂꯩꯔꯤꯕ ꯃꯆꯥ ꯃꯃꯧꯁꯤꯡꯗꯨꯗ ꯌꯥꯝ ꯄꯦꯟꯗꯕ ꯃꯤꯠꯌꯦꯡ ꯑꯃ ꯌꯦꯡꯂꯒ ꯂꯩꯔꯦ꯫ ꯂꯣꯌꯥ ꯎꯕꯗ ꯀꯃꯥꯂꯤꯅꯤꯒ ꯃꯆꯥꯁꯤꯡꯗꯨꯒ ꯆꯦꯛꯃꯣꯛ ꯂꯥꯎꯅꯗꯦ꯫ ꯀꯔꯤ ꯍꯥꯏꯔꯛꯀꯗꯒꯦ ꯈꯜꯂꯨꯕꯗ ꯃꯤꯄꯥꯏꯕ ꯄꯣꯛꯇꯕꯗꯤ ꯅꯠꯇꯦ꯫ ꯃꯧ ꯑꯍꯜ ꯁꯨꯅꯤꯅ ꯃꯄꯨ ꯏꯕꯨꯡꯉꯣ ꯂꯣꯌꯥꯗ ꯍꯥꯏꯔꯛꯂꯝꯃꯤ꯫ "ꯄꯥꯕꯨꯡ, ꯑꯣꯐꯤꯁ ꯆꯠꯄꯤꯔꯗꯣꯏꯗ? ꯌꯥꯝ ꯉꯜꯂꯤꯌꯦ ꯄꯥꯕꯨꯡ꯫" ꯁꯨꯅꯤꯒꯤ ꯋꯥꯗꯣ ꯇꯥꯕꯗ ꯂꯣꯌꯥ ꯅꯤꯡꯉꯝꯗꯕ ꯈꯣꯟꯐꯝꯗ ꯃꯃꯧꯕꯨ ꯌꯦꯡꯂꯒ ꯍꯥꯏꯔꯛꯏ, "ꯏꯄꯥꯒꯤ ꯏꯕꯦꯝꯃ, ꯆꯨꯝꯃꯤ ꯏꯆꯥꯅ ꯍꯥꯏꯕ꯫ ꯏꯄꯥꯒꯤ ꯑꯣꯐꯤꯁ ꯇꯥꯏꯃꯤꯡ ꯌꯥꯝ ꯉꯜꯂꯤ꯫ ꯑꯗꯨꯕꯨ ꯏꯕꯦꯝꯃ, ꯏꯃꯨꯡꯁꯤꯗ ꯍꯣꯜꯂꯤꯕ ꯁꯣꯔ, ꯁꯤꯠꯂꯤꯕ ꯃꯩꯔꯤ ꯄꯨꯕ ꯑꯁꯥꯕ ꯍꯋꯥ ꯅꯨꯡꯁꯤꯠ ꯃꯔꯛꯁꯤꯗꯅꯦ, ꯏꯄꯥ ꯃꯤꯀꯨꯞ ꯑꯃꯠꯇ ꯄꯣꯊꯥꯗꯨꯅ ꯂꯩꯅꯤꯡꯕ ꯄꯣꯛꯇ꯭ꯔꯦ꯫ ꯌꯨꯝꯁꯤꯗꯒꯤ ꯊꯣꯛꯂꯒꯅꯦ, ꯑꯆꯤꯛꯄ ꯃꯐꯝ ꯑꯃꯗ, ꯎꯈꯣꯡ ꯑꯃꯗꯔ ꯋꯥꯈꯣꯡꯗꯔ, ꯑꯏꯪꯕ ꯃꯐꯝ ꯊꯤꯔꯒꯅꯦ, ꯏꯄꯥ ꯃꯤꯀꯨꯞ ꯑꯃꯇ ꯑꯣꯏꯔꯕꯁꯨ ꯄꯣꯊꯥꯔꯨꯒꯦ꯫ ꯑꯆꯤꯛꯄ ꯃꯐꯝ ꯊꯤꯔꯒꯅꯦ, ꯏꯆꯥ ꯀꯥꯏꯅꯕꯒꯤ ꯃꯩꯁꯥ ꯃꯤꯀꯨꯞ ꯑꯃꯇ ꯑꯣꯏꯔꯕꯁꯨꯅꯦ, ꯃꯨꯠꯄ ꯉꯝꯕ ꯌꯦꯡꯂꯨꯔꯒꯦ꯫" ꯁꯣꯅꯤꯗ ꯌꯥꯝ ꯅꯨꯡꯉꯥꯏꯇ꯭ꯔꯦ, ꯃꯄꯤ ꯏꯔꯥ ꯆꯦꯜꯂꯛꯏ꯫ "ꯄꯥꯕꯨꯡ, ꯉꯔꯥꯡꯗꯒꯤ ꯆꯥꯛꯁꯨ ꯆꯥꯗꯦ, ꯏꯁꯤꯡ ꯂꯤꯛꯂꯥ ꯑꯃ ꯐꯥꯎꯕꯁꯨ ꯊꯛꯇꯦ꯫ ꯉꯁꯤꯒꯤ ꯕ꯭ꯔꯦꯛꯐꯥꯁ ꯆꯥꯎ ꯍꯥꯏꯕꯁꯨ ꯌꯥꯗꯦ꯫ ꯅꯃꯧꯅ ꯆꯥꯛ ꯂꯣꯏꯖꯔꯦ꯫ ꯄꯥꯕꯨꯡ, ꯆꯥꯛꯁꯦ ꯈꯔ ꯆꯥꯕꯤꯈꯨ꯫ ꯀꯔꯤꯝꯇ ꯆꯥꯗꯅ ꯆꯠꯈ꯭ꯔꯕꯗꯤ ꯍꯛꯆꯥꯡꯗꯣ ꯌꯥꯝ ꯆꯣꯛꯊꯔꯅꯤ, ꯄꯥꯕꯨꯡ꯫ ꯄꯥꯕꯨꯡ, ꯑꯩ ꯆꯥꯛ ꯁꯦꯝꯖꯔꯨꯒꯦ꯫ ꯆꯥꯛ ꯈꯤꯇꯪ ꯈꯛ ꯆꯥꯔꯒ ꯆꯠꯄꯤꯌꯨ, ꯄꯥꯕꯨꯡ꯫" "ꯌꯥꯔꯦ ꯏꯕꯦꯝꯃ, ꯏꯄꯥ ꯀꯔꯤꯝꯇ ꯆꯥꯔꯔꯣꯏ꯫ ꯆꯥꯅꯤꯡ ꯊꯛꯅꯤꯡꯕ ꯄꯣꯛꯇ꯭ꯔꯦ꯫ ꯅꯃꯥ ꯅꯆꯥ ꯅꯣꯏ ꯄꯨꯟꯅ ꯆꯥꯃꯤꯟꯅꯔꯣ꯫ ꯏꯄꯥ ꯆꯠꯂꯨꯈꯤꯒꯦ꯫" ꯋꯥꯗꯣ ꯍꯥꯏꯔꯝꯂꯒ ꯂꯣꯌꯥꯗꯣ ꯈꯣꯡꯐꯝ ꯑꯃꯅꯤ ꯒꯝ ꯒꯝ ꯊꯥꯡꯕ ꯍꯧꯏ꯫ ꯑꯗꯨꯕꯨ ꯆꯞ ꯑꯃꯨꯛ ꯂꯦꯞꯂꯒ ꯃꯃꯥꯏꯗꯨ ꯇꯞꯅ ꯑꯣꯟꯁꯤꯜꯂꯛꯏ꯫ ꯑꯗꯨꯒ ꯇꯨꯃꯤꯟ ꯇꯨꯃꯤꯟ ꯐꯝꯂꯒ ꯂꯩꯔꯤꯕ ꯃꯇꯨꯒ ꯃꯆꯥꯁꯤꯡꯗꯨꯗ ꯌꯦꯡꯂꯒ, "ꯀꯩꯗꯧꯔꯦ? ꯇꯨꯃꯤꯟ ꯇꯨꯃꯤꯟ ꯂꯩꯅꯔꯤꯗꯨꯕꯣ? ꯏꯃꯧꯅ ꯆꯥꯛ ꯂꯣꯏꯔꯦ ꯀꯥꯏꯁꯦ ꯆꯥꯊꯣꯛꯃꯤꯟꯅꯔꯣꯗꯅ꯫ ꯍꯧꯖꯤꯛꯇꯤ ꯅꯃꯥ ꯅꯆꯥꯒꯤ ꯅꯅꯤꯡ ꯊꯨꯡꯂꯕ ꯅꯠꯇ꯭ꯔꯣ? ꯀꯔꯤꯒꯤ ꯇꯨꯃꯤꯟ ꯂꯩꯔꯤꯅꯣ? ꯉꯁꯤꯗꯤ ꯅꯆꯟꯒ ꯏꯃꯨꯡꯁꯤꯒ ꯄꯨꯟꯁꯤꯒꯤ ꯑꯣꯏꯅ ꯀꯥꯏꯅꯕ ꯅꯨꯃꯤꯠꯅꯤ꯫ ꯅꯆꯟꯗꯣ ꯑꯃꯨꯛ ꯍꯟꯅ ꯃꯃꯥ ꯃꯄꯥ ꯃꯕꯨꯡꯁꯤꯡꯒꯤ ꯃꯐꯝꯗ ꯌꯦꯜꯂꯛꯑꯔꯣꯏ꯫ ꯅꯃꯥ ꯅꯆꯥꯅꯦ ꯍꯔꯥꯎꯔꯦ꯫ ꯆꯥꯅꯤꯡ ꯆꯥꯅꯤꯡꯕ ꯈꯜꯂꯒ ꯆꯥꯔꯣ꯫ ꯍꯣꯔꯦꯟ ꯏꯄꯥꯅꯅꯦ ꯑꯣꯐꯤꯁ ꯍꯜꯂꯛꯄꯗ ꯅꯆꯟꯒ ꯀꯥꯏꯅꯕꯒꯤ ꯍꯔꯥꯎꯕ ꯅꯨꯡꯉꯥꯏꯕ ꯐꯣꯡꯗꯣꯛꯄ ꯑꯣꯏꯅꯅꯦ, ꯅꯃꯥ ꯅꯆꯥꯅ ꯄꯥꯝꯖꯕ ꯃꯩꯇꯩ ꯁꯩꯔꯦꯡ ꯂꯩꯔꯛꯀꯅꯤ꯫ ꯅꯨꯃꯤꯗꯥꯡ ꯍꯥꯎꯅ ꯊꯣꯡꯂꯒ ꯆꯥꯁꯤ꯫ ꯑꯗꯨꯒꯅꯦ, ꯏꯄꯥ ꯏꯆꯥ ꯑꯩꯈꯣꯏ ꯄꯨꯟꯅ ꯍꯔꯥꯎ ꯅꯨꯡꯉꯥꯏꯕ ꯐꯣꯡꯗꯣꯛꯃꯤꯟꯅꯁꯤꯀꯣ꯫" ꯋꯥꯍꯩ ꯈꯔꯁꯦ ꯍꯥꯏꯔꯝꯂꯒ ꯂꯣꯌꯥꯗꯣ ꯀꯥꯗꯨꯗꯩ ꯃꯈꯣꯡꯗꯣ ꯒꯝ ꯒꯝ ꯊꯥꯡꯂꯒ ꯊꯣꯛꯈ꯭ꯔꯦ꯫ ꯁꯨꯃꯥꯡ ꯌꯧꯔꯛꯄꯗ ꯁ꯭ꯀꯣꯠꯁꯤꯡꯗꯨꯅ ꯂꯣꯌꯥ ꯊꯣꯛꯂꯛꯄꯗꯨ ꯎꯕꯗ ꯁꯂꯥꯝ ꯈꯣꯠꯂꯤ꯫ ꯑꯗꯨꯒ ꯂꯣꯌꯥꯕꯨ ꯒꯥꯔꯤꯗ ꯍꯥꯞꯂꯒ ꯒꯥꯔꯤꯁꯤꯡꯗꯣ ꯃꯔꯤ ꯃꯔꯤ ꯊꯧꯗꯣꯛꯈ꯭ꯔꯦ꯫ ꯊꯣꯛꯈ꯭ꯔꯕ ꯃꯇꯨꯡ ꯀꯃꯥꯂꯤꯅꯤꯗꯣ ꯐꯝꯂꯝꯕꯗꯒꯤ ꯐꯨꯛ ꯂꯥꯎꯅ ꯍꯧꯒꯠꯂꯒ ꯃꯆꯥꯅꯨꯄꯤ ꯃꯂꯌꯥꯒꯤ ꯀꯥꯗ ꯆꯦꯟꯁꯤꯟꯈ꯭ꯔꯦ꯫ ꯃꯂꯌꯥꯒꯤ ꯐꯃꯨꯡꯗꯨꯗ ꯃꯃꯥꯏꯗꯨ ꯎꯞꯁꯤꯜꯂꯒ ꯑꯣ ꯈꯣꯡꯅ ꯀꯞꯂꯤ꯫ ꯃꯆꯥ ꯃꯃꯧꯁꯤꯡꯁꯨ ꯃꯃꯥꯒꯤ ꯃꯅꯥꯛꯇ ꯄ꯭ꯔꯞ ꯄ꯭ꯔꯞ ꯆꯪꯁꯤꯜꯂꯛꯏ꯫ ꯃꯆꯥꯅꯨꯄꯥ ꯑꯇꯣꯝꯕ ꯃꯥꯂꯦꯝꯗꯤ ꯉꯔꯥꯡꯗꯒꯤ ꯃꯆꯟꯅꯨꯄꯤ ꯎꯗꯕꯒꯤ ꯈꯣꯏꯔꯥꯡ ꯈꯣꯏꯁꯥꯎꯅꯕꯒ ꯃꯃꯥꯒꯤ ꯑꯣꯏꯔꯤꯕ ꯃꯇꯧꯁꯤꯒ ꯉꯥꯎꯆꯠꯅꯕ ꯍꯥꯏꯕꯗꯨ ꯑꯣꯏꯔꯤ꯫ ꯃꯃꯥꯒ ꯃꯆꯟꯅꯨꯄꯤ ꯃꯂꯌꯥꯒ ꯃꯥꯂꯦꯝꯅ ꯌꯥꯝꯅ ꯂꯨꯅ ꯈꯟꯖꯕꯅꯤ꯫ ꯃꯕꯨꯡ ꯑꯍꯨꯝꯒꯤ ꯃꯅꯨꯡꯗ ꯃꯆꯟꯅꯨꯄꯤꯕꯨ ꯂꯨꯅ ꯇꯧꯖꯕꯁꯤ ꯃꯥꯂꯦꯝꯅ ꯏꯍꯦꯟ ꯍꯦꯜꯂꯤ꯫ ꯄꯥꯈꯪ ꯑꯣꯏꯕꯅꯤꯅ ꯃꯃꯥꯒ ꯃꯆꯟꯅꯨꯄꯤꯒꯁꯤ ꯌꯥꯝꯅ ꯅꯤꯡꯖꯩ꯫ ꯑꯗꯨꯒꯤ ꯃꯔꯝ ꯑꯣꯏꯔꯒ ꯃꯥꯂꯦꯝꯒꯤ ꯊꯃꯣꯏꯗꯤ ꯃꯆꯦꯠ ꯂꯤꯁꯤꯡ ꯊꯣꯛꯅ ꯀꯥꯏꯔꯦ꯫ ꯀꯞꯂꯤꯕ ꯃꯃꯥꯒꯤ ꯃꯅꯥꯛꯇ ꯃꯥꯂꯦꯝꯗꯨ ꯁꯠ ꯆꯪꯁꯤꯜꯂꯛꯏ, ꯑꯗꯨꯒ ꯃꯃꯥꯕꯨ ꯊꯦꯝꯖꯤꯟꯕꯤꯔꯤ꯫ ꯃꯉꯥꯜꯒ ꯂꯥꯡꯉꯝꯕꯒ ꯃꯧ ꯑꯅꯤꯒꯁꯨ ꯇꯨꯃꯤꯟ ꯇꯨꯃꯤꯟ ꯂꯦꯞꯂꯤ꯫ ꯃꯥꯂꯦꯝꯅ, "ꯏꯃꯥ, ꯁꯨꯝ ꯀꯞꯂꯒ ꯂꯩꯔꯒꯦ ꯍꯥꯏꯔꯣ? ꯏꯃꯥꯅ ꯐꯅ ꯀꯞꯇꯨꯅꯁꯨ, ꯐꯅ ꯀꯧꯗꯨꯅꯁꯨ, ꯑꯩꯒꯤ ꯏꯆꯟ ꯇꯣꯝꯕꯤꯗꯤ ꯌꯨꯝꯁꯤꯗ ꯑꯃꯨꯛ ꯍꯟꯅ ꯈꯣꯡꯒꯨꯜ ꯇꯥꯔꯛꯂꯔꯣꯏ꯫ ꯃꯥ ꯑꯃꯨꯛ ꯍꯟꯅ ꯌꯨꯝꯁꯤꯗ ꯂꯥꯛꯑꯔꯣꯏ꯫ ꯃꯥꯗꯤ ꯄꯨꯟꯁꯤꯒꯤ ꯑꯣꯏꯅ ꯌꯨꯝꯁꯤꯗꯒꯤ ꯈꯣꯡ ꯊꯥꯡꯈ꯭ꯔꯕꯅꯤ, ꯏꯃꯥ꯫ ꯍꯧꯖꯤꯛꯇꯤ ꯑꯩꯈꯣꯏ ꯃꯥꯕꯨ ꯀꯥꯎꯊꯣꯛꯂꯁꯤ꯫ ꯏꯃꯥ, ꯃꯥꯕꯨ ꯁꯨꯝ ꯅꯤꯡꯁꯤꯡ ꯅꯤꯡꯁꯤꯡ ꯀꯞꯂꯒ ꯊꯃꯣꯏ ꯂꯥꯏꯃꯟ ꯑꯣꯏꯅꯕꯅꯤ꯫ ꯇꯣꯛꯑꯁꯤ, ꯏꯃꯥ, ꯀꯞꯄꯅꯨ꯫ ꯂꯧ, ꯆꯥꯛ ꯈꯔ ꯆꯥꯊꯣꯛꯅꯕ꯫ ꯉꯔꯥꯡꯗꯒꯤ ꯀꯔꯤꯝꯇ ꯆꯥꯗ꯭ꯔꯕꯅꯤꯅ ꯅꯁꯥꯗꯣ ꯌꯥꯝ ꯁꯣꯟꯊꯔꯅꯤ, ꯏꯃꯥ꯫" ꯃꯥꯂꯦꯝꯒꯤ ꯋꯥꯗꯨ ꯇꯥꯕꯗ ꯀꯃꯂꯤꯅꯤꯗꯨ ꯃꯃꯥꯏꯗꯨ ꯅꯣꯟꯈꯠꯂꯛꯏ꯫ ꯑꯗꯨꯒ ꯃꯆꯥꯅꯨꯄꯥ ꯃꯥꯂꯦꯝꯗ ꯌꯦꯡꯂꯒ, "ꯏꯃꯥꯒꯤ ꯑꯇꯣꯝꯕ, ꯅꯆꯟꯕꯨ ꯀꯥꯎꯊꯣꯛꯂꯁꯤ ꯍꯥꯏꯕ ꯅꯠꯇ꯭ꯔꯣ?" "ꯏꯃꯥ, ꯅꯪꯅꯗꯤ ꯏꯃꯥꯗ ꯅꯆꯟꯕꯨ ꯀꯥꯎꯊꯣꯛꯂꯣ ꯍꯥꯏꯔꯤ꯫ ꯍꯣꯏ, ꯏꯃꯥ ꯅꯆꯟꯕꯨ ꯀꯥꯎꯕ ꯉꯝꯅꯕ ꯍꯣꯠꯅꯔꯒꯦ꯫ ꯑꯗꯨꯕꯨ ꯏꯃꯥꯒꯤ ꯑꯇꯣꯝꯕ, ꯅꯪꯗꯤ ꯅꯆꯟꯕꯨ ꯀꯥꯎꯊꯣꯛꯄ ꯉꯝꯂꯗ꯭ꯔꯣ? ꯍꯥꯏꯌꯨ꯫ ꯑꯇꯣꯝꯕ, ꯅꯪ ꯅꯆꯟꯕꯨ ꯀꯥꯎꯕ ꯉꯝꯂꯗ꯭ꯔꯣ? ꯏꯃꯥꯅ ꯍꯪꯂꯤꯁꯦ ꯈꯨꯝꯃꯣ꯫ ꯑꯇꯣꯝꯕ, ꯅꯪ ꯅꯆꯟꯕꯨ ꯀꯥꯎꯕ ꯉꯝꯂꯗ꯭ꯔꯣ?" ꯃꯃꯥꯒꯤ ꯋꯥꯗꯨꯗ ꯃꯥꯂꯦꯝꯁꯨ ꯀꯞꯂꯦ꯫ ꯃꯃꯥꯒꯤ ꯃꯅꯥꯛꯇ ꯀꯤꯠ ꯂꯥꯎꯅ ꯐꯝꯊꯩ꯫ ꯃꯃꯥꯕꯨ ꯍꯥꯏꯐꯦꯠ ꯀꯣꯟꯁꯤꯜꯂꯒ, "ꯀꯥꯎꯕ, ꯑꯩꯒꯤ ꯏꯆꯟꯕꯨ ꯀꯥꯎꯕ ꯉꯝꯂꯣꯏ꯫ ꯇꯝꯆꯥ, ꯉꯝꯂꯣꯏ꯫ ꯅꯪꯕꯨ ꯀꯥꯎꯕ ꯉꯝꯂꯣꯏ꯫ ꯇꯝꯆꯥꯒꯤ ꯇꯣꯝꯕꯤ, ꯇꯝꯆꯥꯅ ꯅꯪꯕꯨ ꯀꯥꯎꯕꯗꯤ ꯉꯝꯂꯣꯏ꯫ ꯀꯥꯎꯊꯣꯛꯂꯒꯦ ꯈꯜꯂꯁꯨ ꯍꯦꯟꯅ ꯍꯦꯟꯅ ꯅꯤꯡꯁꯤꯡꯂꯅꯤ꯫ ꯑꯗꯨꯕꯨ ꯇꯣꯝꯕꯤ, ꯇꯝꯆꯥꯅ ꯅꯪꯕꯨ ꯀꯥꯎꯕ ꯉꯝꯗ꯭ꯔꯕꯁꯨ, ꯅꯨꯡꯁꯤꯔꯕꯤ ꯏꯆꯟꯗꯤ ꯇꯝꯆꯥꯅ ꯏꯟꯊꯣꯛꯄꯤꯔꯦ꯫ ꯅꯪ ꯇꯝꯆꯥꯕꯨ ꯁꯥꯎꯕ꯭ꯔꯣ? ꯋꯥꯔꯧꯕ꯭ꯔꯣ? ꯁꯥꯎꯒꯅꯨꯀꯣ꯫ ꯇꯝꯆꯥꯕꯨ ꯋꯥꯔꯧꯒꯅꯨ꯫ ꯇꯝꯆꯥ ꯂꯥꯟꯖꯔꯦ꯫ ꯇꯣꯝꯕꯤ, ꯇꯝꯆꯥ ꯂꯥꯜꯂꯦ꯫" ꯃꯥꯂꯦꯝꯒ ꯃꯃꯥꯒꯗꯣ ꯀꯣꯜꯂꯒ ꯀꯞꯃꯤꯟꯅꯔꯤ꯫ ꯃꯉꯥꯜꯗꯣ ꯃꯥꯒꯤ ꯅꯨꯄꯤ ꯁꯨꯅꯤꯗ ꯑꯣꯟꯁꯤꯜꯂꯒ, "ꯁꯨꯅꯤ, ꯔꯤꯅꯥꯒ ꯅꯕꯥꯅꯤ ꯆꯪ, ꯆꯥꯛ ꯏꯁꯤꯡꯗꯣ ꯁꯦꯝꯂꯨꯔꯣ꯫ ꯏꯃꯥꯒ ꯇꯣꯝꯕꯒꯁꯤ ꯌꯥꯝ ꯋꯥꯔꯅꯤ, ꯆꯥꯛꯇꯣ ꯈꯔ ꯄꯤꯖꯅꯕ ꯇꯧꯁꯤ꯫" ꯁꯨꯅꯤꯅ, "ꯍꯣꯏ, ꯁꯦꯝꯖꯔꯨꯔꯒꯦ꯫ ꯌꯥꯏꯃꯒ ꯃꯣꯏ ꯇꯥꯃꯣꯒꯅ ꯏꯃꯥꯒ ꯇꯣꯝꯕꯒꯁꯦ ꯄꯨꯁꯤꯟꯕꯤꯔꯛꯑꯣ꯫ ꯔꯥꯅꯤ, ꯆꯪꯂꯁꯤ ꯂꯥꯛꯑꯣ꯫" "ꯍꯣꯏ, ꯏꯆꯦ꯫" ꯑꯁꯨꯝꯅ ꯃꯧ ꯑꯅꯤꯗꯣ ꯆꯥꯛꯈꯨꯝꯗ ꯆꯪꯃꯤꯟꯅꯈ꯭ꯔꯦ꯫ ꯃꯉꯥꯜꯒ ꯂꯥꯡꯉꯝꯕꯒꯁꯨ ꯃꯃꯥꯒ ꯃꯅꯥꯎꯒꯗꯣ ꯊꯦꯝꯅꯧꯗꯅ ꯆꯥꯛꯈꯨꯝꯗ ꯄꯨꯟꯅ ꯆꯪꯃꯤꯟꯅꯔꯛꯏ꯫ ꯑꯁꯨꯝꯅ ꯃꯈꯣꯏ ꯄꯨꯟꯅ ꯆꯥꯛꯇꯨ ꯆꯥꯕ ꯍꯧꯏ꯫ ꯑꯗꯨꯕꯨ ꯆꯥꯁꯤꯟꯕꯗꯤ ꯌꯥꯕ ꯅꯠꯇꯦ꯫ ꯁꯤꯗꯅꯕ ꯆꯥꯔꯤꯕ ꯍꯥꯏꯕꯗꯨꯅꯤ꯫ ꯁꯣꯝꯗꯅ ꯑꯍꯜ ꯑꯍꯨꯝꯗꯣ ꯄꯥꯎ ꯍꯟꯕ ꯆꯠꯂꯨꯕꯒꯤ ꯍꯜꯂꯛꯂꯒ ꯃꯥꯡꯒꯣꯜꯗ ꯐꯝꯂꯤ꯫ ꯃꯧ ꯌꯦꯡꯕ ꯂꯥꯛꯂꯤꯕꯁꯤꯡꯗꯨꯁꯨ ꯄꯥꯎ ꯇꯥꯅꯤꯡꯕꯅ ꯏꯀꯣꯏ ꯀꯣꯏꯅ ꯐꯝꯂꯤ꯫ ꯏꯕꯣꯆꯧꯕꯗꯤ ꯃꯃꯥꯟꯅꯕ ꯃꯌꯥꯝ ꯂꯥꯛꯂꯤꯕꯗꯨꯒꯤ ꯆꯥꯛ ꯏꯁꯤꯡ ꯁꯤꯟꯅꯕ ꯀꯣꯏꯂꯥꯡ ꯂꯥꯡꯏ꯫ ꯁꯅꯥꯍꯟꯕꯤꯅ, "ꯈꯨꯔꯥꯝꯆꯥ, ꯀꯔꯤ ꯍꯥꯏꯅꯕꯤꯔꯛꯂꯕ? ꯂꯨꯍꯣꯡꯂꯅꯤ ꯍꯥꯏꯔꯛꯂꯕ ꯅꯠꯇ꯭ꯔꯣ, ꯈꯨꯔꯥꯝꯆꯥ?" ꯁꯅꯥꯍꯟꯕꯤꯅ ꯍꯔꯥꯎ ꯍꯔꯥꯎ ꯍꯪꯖꯔꯛꯂꯤꯕ ꯋꯥꯍꯪꯗꯨꯗ ꯇꯣꯃꯥꯜꯗꯣ ꯁꯥꯊꯤꯅ ꯅꯨꯡꯉꯥꯏꯇ꯭ꯔꯦ꯫ ꯇꯣꯃꯥꯜꯗꯣ ꯁꯣꯔ ꯑꯃ ꯁꯥꯡꯅ ꯍꯣꯟꯗꯣꯛꯑꯒ, "ꯁꯅꯥꯍꯟꯕꯤ, ꯅꯃꯧꯁꯦ ꯏꯟꯊꯣꯛꯄꯤꯔꯛꯂꯦꯅꯦ꯫" ꯇꯣꯃꯥꯜꯒꯤ ꯋꯥꯗꯨ ꯇꯥꯕꯗ ꯃꯥꯏꯊꯣꯡ ꯃꯀꯥ ꯂꯥꯡꯖꯔꯝꯕꯤ ꯁꯅꯥꯍꯟꯕꯤ ꯃꯥꯏꯊꯣꯡꯗꯣ ꯐꯠ ꯍꯟꯖꯤꯜꯂꯤ꯫ ꯃꯆꯥꯒ ꯃꯃꯧꯒ ꯆꯥꯎꯅ ꯂꯨꯍꯣꯡꯂꯅꯤ ꯈꯜꯂꯨꯕꯗ ꯁꯅꯥꯍꯟꯕꯤ ꯌꯥꯝꯅ ꯍꯔꯥꯎꯖꯔꯝꯕꯅꯤ꯫ ꯑꯗꯨꯕꯨ ꯇꯣꯃꯥꯜꯅ ꯃꯃꯧꯕꯨ ꯏꯟꯊꯣꯛꯄꯤꯔꯛꯂꯦ ꯍꯥꯏꯕꯗꯨꯗ ꯁꯅꯥꯍꯟꯕꯤꯗꯣ ꯍꯔꯥꯎꯖꯔꯝꯕ ꯄꯨꯛꯅꯤꯡ ꯋꯥꯈꯜꯒ ꯂꯣꯏꯅ ꯆꯥꯏꯔꯦ꯫ ꯃꯥꯏꯊꯣꯡꯗꯣ ꯏꯃꯝ ꯃꯛꯁꯤꯜꯂꯤ꯫ "ꯀꯔꯤ ꯍꯥꯏꯕ ꯈꯨꯔꯥꯝꯆꯥ? ꯏꯃꯧꯕꯨ ꯏꯟꯊꯣꯛꯄꯤꯔꯦ ꯍꯥꯏꯕ?" "ꯏꯟꯊꯣꯛꯂꯦ꯫" "ꯀꯔꯤꯒꯤꯅꯦ ꯍꯥꯏꯒꯦ ꯈꯨꯔꯥꯝꯆꯥ? ꯏꯃꯧꯕꯨ ꯀꯔꯤꯒꯤ ꯏꯟꯊꯣꯛꯄꯤꯔꯛꯂꯤꯅꯣ? ꯏꯆꯥꯒ ꯏꯃꯧꯒꯅ ꯀꯔꯤ ꯂꯥꯜꯂꯝꯕꯒꯤꯅꯣ?" "ꯕꯦꯝꯃ, ꯀꯩꯁꯨ ꯈꯜꯂꯨꯔꯅꯨ꯫ ꯅꯨꯃꯤꯠ ꯑꯐꯕ ꯑꯃ ꯌꯦꯡꯂꯒꯅꯦ, ꯏꯁꯨ ꯑꯅꯤ ꯆꯥꯎꯅ ꯂꯨꯍꯣꯡꯊꯣꯛꯂꯒ ꯂꯣꯏꯔꯦꯗꯅ꯫" "ꯏꯆꯥꯒ ꯏꯃꯧꯒ ꯂꯨꯍꯣꯡꯂꯅꯤ ꯈꯜꯂꯒ ꯀꯌꯥꯗ ꯍꯔꯥꯎꯖꯔꯨꯕ꯫ ꯉꯥꯏꯁꯦꯟ ꯑꯅꯧꯕ ꯐꯪꯂꯅꯤ, ꯁꯥꯒꯩ ꯆꯥꯎꯔꯅꯤ ꯈꯟꯖꯔꯨꯕꯅꯤ꯫ ꯑꯗꯨꯕꯨ ꯌꯦꯛꯅꯕ, ꯃꯨꯛꯅꯕ ꯑꯣꯏꯅ ꯊꯣꯛꯂꯕ꯫ ꯏꯃꯧꯕꯨ ꯍꯦꯛ ꯏꯟꯊꯣꯛꯄꯤꯔꯛꯄꯁꯤꯗꯤ ꯌꯥꯝꯅ ꯅꯨꯡꯉꯥꯏꯇꯦ꯫ ꯑꯩꯈꯣꯏꯅ ꯀꯅꯥꯗ ꯀꯔꯤ ꯂꯥꯜꯂꯨꯕꯒꯤꯅꯣ, ꯀꯔꯤ ꯍꯥꯏꯔꯨꯕꯒꯤꯅꯣ? ꯂꯣꯌꯥꯒ ꯀꯃꯂꯤꯅꯤꯒꯅ ꯅꯥꯏꯇꯣꯝ ꯄꯣꯛꯆꯕꯤ ꯃꯆꯥ ꯅꯤꯉꯣꯜꯕꯨ ꯏꯟꯊꯣꯛꯂꯅꯤ ꯍꯥꯏꯅ ꯍꯦꯛꯇ ꯏꯟꯊꯣꯛꯄꯤꯔꯛꯂꯤꯕꯁꯤꯕꯣ?" ꯇꯣꯃꯥꯜꯅ, "ꯁꯅꯥꯍꯟꯕꯤ, ꯄꯨꯛꯆꯦꯜ ꯄꯤꯛꯄ ꯍꯥꯏꯗꯨꯅꯤ꯫ ꯏꯁꯨꯁꯦ ꯄꯤꯗꯠ ꯄꯥꯗꯠꯄ ꯃꯆꯥꯅꯤ꯫ ꯈꯨꯕꯥꯛ ꯅꯥꯝꯃꯗ ꯈꯨꯕꯅꯤ, ꯃꯩꯈꯦꯠ ꯃꯔꯨ ꯑꯃꯈꯛꯇꯅꯤ꯫ ꯈꯦꯠꯇꯣꯛꯈ꯭ꯔꯒ ꯂꯣꯏꯔꯦ꯫ ꯈꯨꯀꯟ ꯄꯥꯡꯒꯟꯕ ꯏꯃꯨꯡꯗ ꯃꯆꯥ ꯅꯤꯉꯣꯜ ꯊꯥꯖꯅꯤꯡꯕꯅꯤ꯫ ꯑꯗꯨꯕꯨ ꯏꯆꯥꯅꯨꯄꯤꯒꯤ ꯌꯨꯝꯕꯥꯜ ꯁꯣꯏꯈ꯭ꯔꯦ, ꯃꯁꯥꯒꯤ ꯑꯄꯥꯝꯕ ꯂꯝꯕꯤꯗ ꯆꯠꯆꯈ꯭ꯔꯕꯅꯤꯅ ꯏꯆꯥ ꯑꯣꯏꯔꯕꯁꯨ ꯍꯧꯖꯤꯛꯇꯤ ꯃꯔꯤ ꯇꯠꯅꯔꯦ꯫ ꯄꯨꯟꯁꯤꯒꯤ ꯑꯣꯏꯅ ꯏꯟꯊꯣꯛꯂꯅꯤ ꯁꯤꯅꯤ ꯃꯃꯥꯒ ꯃꯕꯨꯡ ꯑꯍꯜꯗꯨꯒꯅ ꯍꯥꯏꯍꯧꯔꯤꯕꯁꯦ꯫" ꯃꯃꯥ ꯃꯆꯥꯗꯨ ꯃꯤ ꯑꯣꯏꯔꯕꯁꯨꯅꯦ, ꯃꯤꯑꯣꯏꯕ ꯑꯃ ꯑꯣꯏꯕꯒꯤ ꯆꯠꯅꯕ ꯌꯥꯕ ꯋꯥ ꯑꯃꯠꯇ ꯉꯥꯡꯗꯦꯅꯦ ꯏꯕꯦꯝꯃ꯫ ꯃꯃꯥ ꯃꯆꯥꯗꯨ ꯈꯨꯔꯥꯝꯆꯥ ꯍꯩꯅꯗꯦ, ꯑꯣꯟꯁꯤꯟꯅꯕ ꯇꯜꯂꯤ꯫ ꯉꯥꯏ ꯁꯦꯟ ꯑꯣꯏꯕꯗꯅꯦ ꯃꯥꯏ ꯄꯥꯛꯑꯣ ꯏꯕꯦꯝꯃ꯫ ꯏꯟꯊꯣꯛꯂꯤꯕꯁꯦ ꯌꯥꯝ ꯐꯔꯕꯅꯤ꯫ ꯏꯃꯨꯡꯗꯨꯒ ꯂꯣꯏꯅꯕꯗꯅꯦ ꯃꯩꯁꯥ ꯌꯥꯝ ꯂꯥꯡꯒꯅꯤ꯫ ꯏꯕꯦꯝꯃ, ꯃꯃꯥ ꯏꯕꯦꯝꯃ ꯀꯃꯥꯂꯤꯅꯤꯗꯣ ꯃꯍꯥ ꯐꯥꯎꯕꯤ ꯑꯣꯖꯥ ꯑꯃ ꯑꯣꯏ ꯍꯥꯏꯕꯒꯤ ꯃꯒꯨꯟꯅꯦ ꯃꯆꯦꯠ ꯑꯃꯠꯇ ꯌꯥꯎꯗꯦ꯫ ꯅꯨꯄꯤ ꯃꯈꯜ ꯑꯃꯅꯤ꯫ ꯐꯔꯦ ꯐꯔꯦ, ꯀꯔꯤꯁꯨ ꯈꯜꯂꯨꯔꯅꯨ꯫ ꯈꯨꯔꯥꯝꯆꯥꯁꯨꯅꯦ ꯍꯜꯂꯨꯈꯤꯒꯦ꯫ ꯏꯁꯨ ꯑꯅꯤꯒꯤ ꯂꯨꯍꯣꯡꯅꯕꯅꯦ ꯍꯌꯦꯡ ꯇꯞꯅ ꯈꯟꯅꯔꯁꯤ꯫ ꯐꯅꯤ ꯈꯨꯔꯥꯝꯆꯥ, ꯌꯧꯕꯤꯔꯣ꯫ ꯀꯔꯤꯅ ꯐꯒꯗꯒꯦ ꯍꯥꯏꯕꯗꯣ ꯍꯌꯦꯡ ꯑꯃꯨꯛ ꯈꯟꯅꯔꯁꯤ꯫ ꯐꯔꯦ ꯐꯔꯦ ꯏꯕꯦꯝꯃ꯫ ꯑꯗꯨ ꯏꯁꯨ ꯏꯕꯣꯆꯧꯕꯗꯤ ꯂꯩꯈꯤꯕ ꯅꯠꯇ꯭ꯔꯣ? ꯂꯩꯌꯦ ꯈꯨꯔꯥꯝꯆꯥ, ꯀꯧꯊꯣꯛꯆꯔꯛꯀꯦ꯫ ꯀꯧꯊꯣꯔꯛꯑꯣ꯫ ꯏꯁꯨꯒ ꯋꯥꯔꯤ ꯑꯝꯇ ꯁꯥꯒꯦ꯫ ꯁꯅꯥꯍꯟꯕꯤꯗꯣ ꯑꯀꯥꯁꯇ ꯑꯣꯟꯁꯤꯜꯂꯛꯏ꯫ ꯑꯀꯥꯁ, ꯅꯣꯏ ꯇꯥꯝꯆꯧꯗꯣ ꯀꯧꯊꯣꯔꯛꯑꯣ꯫ ꯏꯙꯧꯅ ꯀꯧꯔꯤ ꯍꯥꯏꯌꯣ꯫ ꯍꯣꯏ, ꯏꯃꯥ ꯏꯕꯦꯝꯃ꯫ ꯑꯁꯤ ꯍꯥꯏꯔꯝꯂꯒ ꯑꯀꯥꯁꯇꯣ ꯏꯃꯨꯡꯂꯣꯝꯗ ꯄ꯭ꯔꯞ ꯄ꯭ꯔꯞ ꯆꯪꯈ꯭ꯔꯦ꯫ ꯏꯕꯣꯆꯧꯕꯗꯣ ꯃꯃꯥꯟꯅꯕꯁꯤꯡꯒ ꯆꯥꯛꯈꯨꯝꯗ ꯊꯣꯡ ꯊꯥꯛꯅꯕ ꯁꯦꯝꯕ ꯁꯥꯕ ꯍꯣꯠꯅꯔꯤ꯫ ꯃꯂꯌꯥꯁꯨ ꯂꯩꯀꯥꯏꯒꯤ ꯂꯥꯛꯂꯤꯕ ꯃꯧ ꯅꯍꯥ ꯑꯃꯗꯤ ꯂꯩꯁꯥꯕꯤꯁꯤꯡꯒ ꯄꯨꯟꯅ ꯏꯟꯁꯥꯡ ꯅꯥꯄꯤ ꯁꯦꯝꯃꯤꯟꯅꯔꯤ꯫ ꯑꯀꯥꯁꯅ, "ꯇꯥꯝꯆꯧ, ꯏꯙꯧꯅ ꯋꯥꯔꯤ ꯑꯝꯇ ꯁꯥꯁꯤ ꯍꯥꯏꯔꯤ꯫" ꯑꯀꯥꯁꯅ ꯀꯧꯔꯛꯄꯗꯨꯗ ꯏꯕꯣꯆꯧꯕꯗꯨ ꯃꯃꯥꯏ ꯐꯠ ꯑꯣꯟꯊꯣꯛꯑꯒ ꯍꯥꯏꯔꯛꯏ, "ꯍꯣꯏ, ꯍꯣꯏ, ꯇꯥꯝꯆꯧ ꯊꯣꯛꯂꯛꯑꯒꯦ꯫ ꯍꯣꯏ, ꯇꯥꯝꯆꯧ, ꯊꯣꯛꯄꯤꯔꯛꯑꯣ, ꯏꯙꯧꯗꯨ ꯉꯥꯏꯍꯧꯔꯕꯅꯤ꯫" ꯋꯥꯗꯣ ꯍꯥꯏꯔꯝꯃꯒ ꯑꯀꯥꯁꯇꯨ ꯄ꯭ꯔꯞ ꯄ꯭ꯔꯞ ꯊꯣꯛꯈ꯭ꯔꯦ꯫ ꯏꯕꯣꯆꯧꯕꯗꯣ ꯐꯝꯂꯝꯕꯗꯒꯤ ꯐꯨꯛ ꯂꯥꯎꯅ ꯍꯧꯒꯠꯂꯦ꯫ ꯑꯗꯨꯒ ꯄ꯭ꯔꯤꯌꯣꯗ ꯑꯣꯟꯁꯤꯜꯂꯒ, "ꯚꯥꯏ, ꯑꯩ ꯑꯝꯇ ꯊꯣꯛꯈꯤꯒꯦ꯫" "ꯊꯣꯛꯎꯔꯣ, ꯊꯣꯛꯎꯔꯣ꯫ ꯑꯗꯣ ꯌꯨꯝꯕꯥꯜ ꯑꯅꯧꯕꯁꯦ ꯃꯨꯠꯇꯤ ꯐꯖꯅ ꯁꯥꯒꯠꯄ ꯃꯥꯜꯂꯤꯍꯦ꯫ ꯑꯩꯈꯣꯏ ꯁꯥꯍꯦꯕꯀꯤ ꯃꯥꯏꯊꯣꯡꯁꯦ ꯉꯁꯤꯗꯤ ꯅꯣꯡꯃꯤ ꯅꯣꯡꯃꯤ ꯌꯦꯡꯕꯗ ꯌꯥꯝ ꯅꯨꯡꯉꯥꯏꯔꯦ ꯍꯥꯏꯔꯤꯕ꯫" ꯄ꯭ꯔꯤꯌꯣꯒꯤ ꯋꯥꯗꯨꯗ ꯏꯕꯣꯆꯧꯕꯗꯨ ꯅꯣꯛꯁꯤꯜꯂꯛꯏ꯫ "ꯏꯁꯥ ꯏꯁꯥꯗ ꯄꯥꯜꯂꯒ ꯈꯪꯉꯤ ꯍꯥꯏꯗꯨꯅꯤ꯫ ꯑꯩꯈꯣꯏ ꯚꯥꯏ ꯄ꯭ꯔꯤꯌꯣꯒꯤꯁꯨ ꯑꯅꯧꯕ ꯈꯣꯡꯊꯥꯡ ꯑꯃ ꯉꯁꯤ ꯍꯦꯛꯇ ꯌꯦꯡꯂꯁꯤ ꯍꯥꯏꯕ꯭ꯔꯣ?" "ꯌꯥꯔꯦ, ꯌꯥꯔꯦ, ꯃꯇꯝ ꯌꯥꯝ ꯋꯥꯠꯂꯤꯀꯣ꯫ ꯑꯩ ꯑꯉꯥꯡ ꯌꯥꯝ ꯑꯣꯏꯔꯤ ꯀꯩꯅꯣ꯫ ꯑꯩꯈꯣꯏ ꯁꯥꯍꯦꯕꯀꯤ ꯍꯥꯟꯅ ꯂꯣꯏꯁꯤꯜꯂꯒ ꯇꯞꯅ ꯑꯗꯨꯝ ꯍꯣꯠꯅꯖꯔꯒꯦ꯫" "ꯇꯥꯏꯃꯤꯡꯁꯦ ꯆꯞ ꯆꯥꯅ ꯆꯠꯃꯤꯟꯅꯍꯧꯔꯗꯤ ꯍꯌꯦꯡ ꯉꯥꯏ ꯁꯦꯟ ꯑꯣꯏꯕ ꯌꯥꯏꯗꯅ꯫" ꯏꯕꯣꯆꯧꯕꯒꯤ ꯋꯥꯗꯨꯗ ꯃꯌꯥꯝꯗ ꯄꯨꯟꯅ ꯅꯣꯛꯃꯤꯟꯅꯩ꯫ "ꯌꯥꯅꯤ, ꯌꯥꯅꯤ, ꯉꯥꯏ ꯁꯦꯟ ꯑꯣꯏꯕ ꯌꯥꯅꯕꯅꯦ ꯇꯥꯏꯃꯤꯡ ꯆꯞ ꯆꯥꯅ ꯁꯤꯟꯖꯒꯦ꯫ ꯑꯗꯣ ꯃꯄꯥꯟꯗ ꯉꯥꯏꯔꯤ ꯍꯥꯏꯔꯤꯗꯨꯅ ꯍꯥꯟꯅ ꯊꯣꯛꯄꯤꯔꯨꯔꯣ꯫ ꯏꯟꯖꯤꯅꯤꯌꯔ ꯁꯥꯍꯦꯕꯅ ꯉꯥꯏ ꯑꯣꯏꯅꯁꯤ ꯍꯥꯏꯔꯝꯅꯤꯅ ꯀꯔꯤ ꯄꯥꯏꯈꯠꯄ ꯌꯥꯕꯒꯦ ꯍꯥꯏꯕꯗꯣ ꯑꯩꯁꯨ ꯋꯥꯈꯜ ꯃꯆꯥ ꯑꯃꯗ ꯊꯥꯗꯖꯔꯝꯃꯒꯦ꯫" ꯏꯕꯣꯆꯧꯕꯗꯣ ꯍꯟꯗꯛꯇꯤ ꯊꯤꯛ ꯊꯤꯛ ꯅꯣꯛꯂꯛꯏ꯫ "ꯈꯜꯂꯨ, ꯈꯜꯂꯨ꯫ ꯌꯥꯝ ꯃꯨꯟꯅ ꯈꯜꯂꯝꯃꯨꯀꯣ꯫ ꯑꯩꯗꯤ ꯉꯁꯤꯃꯛ ꯍꯦꯛꯇ ꯍꯥꯏꯔꯤ, ꯍꯌꯦꯡ ꯑꯉꯥꯡ ꯃꯁꯦꯟ ꯍꯟꯗꯣꯛ ꯍꯟꯖꯤꯟ ꯂꯩꯅꯗꯅꯕ꯫" "ꯅꯪꯀꯣ, ꯑꯌꯨꯛꯁꯤꯗ ꯐꯖꯅ ꯈꯥꯏꯔꯦꯅꯦ꯫ ꯀꯌꯥꯒꯤ ꯗꯥꯛꯅꯣꯕ ꯄꯥꯈꯪ ꯌꯦꯡꯉꯪ ꯂꯥꯎꯅ ꯐꯒꯠꯆꯔꯛꯏꯕ ꯑꯩꯉꯣꯟꯗ ꯉꯥꯏꯁꯦꯟꯒꯤ ꯋꯥꯐꯝ ꯑꯃ ꯀꯟꯅ ꯍꯦꯛꯇ ꯇꯛꯈꯠꯂꯛꯏꯁꯤꯕꯣ? ꯁꯥꯍꯦꯕꯀ ꯉꯥꯏ ꯑꯣꯏꯗꯕ ꯌꯥꯔꯣꯏꯗꯧꯔꯤꯅꯦ ꯍꯧꯖꯤꯛꯄꯣ꯫ ꯑꯩꯕꯨ ꯅꯨꯄꯤ ꯊꯤꯕ ꯇꯥꯔꯤꯕ꯭ꯔꯣ ꯇꯧꯔꯤꯁꯤꯕꯣ?" ꯎꯃꯦꯁꯇꯨ ꯑꯅꯤꯗꯨꯅ ꯉꯥꯡꯅꯔꯤꯕꯗꯨ ꯇꯥꯕꯗ ꯅꯣꯛꯂꯛꯏ꯫ "ꯌꯥꯔꯦꯀꯣ, ꯑꯩꯈꯣꯏ VIP ꯑꯅꯤꯒꯤ ꯋꯥꯁꯤ ꯈꯔ ꯑꯦꯗꯚꯥꯟꯁ ꯑꯣꯏꯃꯟꯗ꯭ꯔꯣ? ꯇꯥꯕꯗ ꯑꯣꯗ ꯑꯣꯏꯔꯦ ꯍꯥꯏ ꯋꯥꯅꯤ꯫ ꯏꯟꯖꯤꯅꯤꯌꯔ ꯁꯥꯍꯦꯕꯀꯤꯁꯨ ꯄꯥꯎ ꯍꯟꯕ ꯆꯠꯂꯨꯕ ꯑꯍꯜꯁꯤꯡ ꯌꯧꯔꯛꯈꯤꯕꯗ ꯉꯥꯏꯔꯤ꯫ ꯑꯩꯈꯣꯏ ꯚꯥꯏ ꯄ꯭ꯔꯤꯌꯣꯁꯨ ꯄꯥꯈꯪꯅꯤ, ꯅꯨꯄꯤ ꯊꯤꯗ꯭ꯔꯤ꯫ ꯁꯤꯗꯕꯨ ꯀꯅꯥꯒꯤ ꯉꯥꯏꯁꯦꯅꯣ? ꯊꯨꯃꯟꯗ꯭ꯔꯣ?" ꯏꯕꯣꯆꯧꯕꯅ, "ꯚꯥꯏ ꯎꯃꯦꯁ, ꯇꯨꯡꯒꯤ ꯐ꯭ꯌꯨꯆꯔ ꯁꯦꯝꯃꯤꯅꯤ꯫ ꯀꯩꯅꯣ, ꯕꯥꯔꯇꯣꯟ ꯍꯥꯟꯅ ꯊꯥꯅꯕꯩ ꯋꯥꯅꯤꯗꯅ꯫" ꯎꯃꯦꯁꯇꯨ ꯇꯞꯅ ꯌꯥꯔꯛꯇ ꯉꯥꯡꯂꯒ, "ꯌꯥꯝ ꯍꯔꯥꯎꯈꯤꯅꯨꯅꯦ, ꯉꯥꯏꯁꯦꯟꯒꯤ ꯕꯥꯔꯇꯣꯟꯗꯤ ꯂꯥꯟꯊꯣꯛꯅꯈ꯭ꯔꯦ꯫ ꯑꯗꯨꯃ ꯂꯩꯍꯁꯤ, ꯂꯨꯍꯣꯡꯂꯕ ꯃꯇꯨꯡꯗ ꯆꯍꯤ 5-10 ꯑꯉꯥꯡ ꯌꯥꯎꯗ꯭ꯔꯦꯅ ꯈꯜꯂꯨ꯫ ꯁꯣꯝꯗꯗꯤ ꯉꯥꯏ ꯑꯣꯏꯅꯗꯕ ꯌꯥꯔꯣꯏꯗꯧꯔꯤ꯫ ꯑꯗꯨꯅ ꯃꯂꯌꯥꯒꯤ ꯃꯕꯨꯛꯇꯒꯤ ꯑꯉꯥꯡꯗꯣ ꯃꯌꯥꯝ ꯆꯪꯗꯅ ꯃꯦꯠꯊꯣꯛꯂꯒ ꯂꯧꯊꯣꯛꯅꯗꯧꯔꯤꯕ꯭ꯔꯣ? ꯅꯥꯞ ꯆꯥꯗꯕ꯫ ꯆꯥꯅꯤꯡꯃꯜꯂꯁꯨ ꯂꯦꯛꯑꯒ ꯇꯣꯛꯏ ꯍꯥꯏꯕ ꯑꯍꯜꯁꯤꯡꯒꯤ ꯄꯥꯎꯔꯧ ꯑꯃ ꯂꯩꯕꯅꯤꯀꯣ꯫" ꯎꯃꯦꯁꯀꯤ ꯋꯥꯗꯨꯗ ꯅꯨꯄꯥꯁꯤꯡꯗꯣ ꯌꯦꯡꯅꯔꯒ ꯄꯪꯅꯣꯛꯇ ꯅꯣꯛꯏ꯫ ꯄ꯭ꯔꯤꯌꯣꯅ ꯎꯃꯦꯁꯇ ꯑꯣꯟꯁꯤꯜꯂꯒ, "ꯚꯥꯏ ꯎꯃꯦꯁ, ꯃꯂꯌꯥ ꯇꯥꯔꯗꯤ ꯏꯀꯥꯏꯔꯅꯤꯅꯦ ꯅꯪꯕꯣ꯫ ꯀꯃꯥꯏ ꯇꯥꯗꯣꯏꯅꯣ ꯑꯁꯨꯛ ꯇꯞꯅ ꯉꯥꯡꯂꯤꯁꯤꯕꯣ? ꯀꯩꯁꯨ ꯇꯥꯔꯝꯃꯣꯏꯍꯦ꯫ ꯅꯪꯗꯅꯤꯅꯦ ꯁꯤꯡꯂꯤꯁꯦ꯫" ꯏꯕꯣꯆꯧꯕꯅ, "ꯚꯥꯏ ꯄ꯭ꯔꯤꯌꯣ, ꯑꯣꯏꯕ ꯌꯥꯕ ꯋꯥ ꯃꯌꯥꯝ ꯂꯩꯀꯣ, ꯅꯣꯏ ꯈꯟꯅꯔꯝꯃꯨ, ꯑꯩ ꯑꯝꯇ ꯊꯣꯛꯎꯈꯤꯒꯦ꯫" ꯋꯥꯗꯣ ꯍꯥꯏꯔꯝꯂꯒ ꯏꯕꯣꯆꯧꯕꯗꯣ ꯃꯃꯥꯏꯗꯣ ꯂꯩꯊꯣꯛꯑꯒ ꯃꯥꯒꯤ ꯃꯂꯌꯥꯗ ꯃꯃꯤꯠꯇꯣ ꯐꯂꯞ ꯇꯧꯅ ꯌꯦꯡꯂꯝꯂꯒ ꯃꯄꯥꯟꯂꯣꯝꯗ ꯅꯣꯡꯃꯤ ꯅꯣꯡꯃꯤ ꯇꯧꯗꯨꯅ ꯊꯣꯛꯈ꯭ꯔꯦ꯫ ꯎꯃꯦꯁ ꯄ꯭ꯔꯤꯌꯣꯒꯁꯨ ꯊꯣꯛꯈ꯭ꯔꯤꯕ ꯏꯕꯣꯆꯧꯕꯕꯨ ꯌꯦꯡꯍꯧꯏ꯫ ꯃꯥꯡꯒꯣꯜꯂꯣꯝꯗꯅꯤ꯫ ꯏꯕꯣꯆꯧꯕꯗꯣ ꯃꯥꯡꯒꯣꯜꯗ ꯂꯩꯔꯤꯕ ꯇꯨꯜ ꯃꯆꯥ ꯑꯃ ꯂꯧꯔꯒ ꯇꯣꯃꯥꯜꯒꯤ ꯃꯅꯥꯛꯇ ꯐꯝꯊꯔꯛꯏ꯫ "ꯏꯙꯧ, ꯑꯩꯕꯨ ꯀꯧꯕꯤꯕ꯭ꯔꯣ?" "ꯏꯙꯧꯒ ꯋꯥꯔꯤ ꯁꯥꯁꯦꯅ ꯀꯧꯕꯅꯤꯅꯦ꯫" "ꯑꯣ, ꯀꯩ ꯇꯥꯛꯄꯤꯒꯗꯕ ꯏꯙꯧ?" ꯇꯣꯃꯥꯜꯗꯣ ꯏꯕꯣꯆꯧꯕꯗ ꯁꯨꯛꯊꯅ ꯌꯦꯡꯂꯒ, "ꯏꯁꯨ ꯑꯆꯧꯕ, ꯏꯕꯦꯝꯃ ꯅꯨꯄꯤ ꯃꯆꯥꯗꯣ ꯃꯃꯥ ꯑꯐꯥꯎꯕꯤꯗꯨꯒ ꯃꯕꯨꯡ ꯑꯍꯜ ꯃꯉꯥꯜ ꯍꯥꯏꯕ꯭ꯔꯥ ꯀꯩꯅꯣ, ꯃꯤ ꯃꯥꯟꯗꯕ, ꯁꯥꯒꯤ ꯋꯥꯈꯜ ꯆꯦꯟꯕ ꯃꯃꯥ ꯃꯆꯥꯗꯨꯅ ꯏꯟꯊꯣꯛꯄꯤꯔꯛꯂꯦꯅꯦ꯫" "ꯏꯙꯧ꯫" "ꯀꯔꯤꯁꯨ ꯈꯜꯂꯨꯔꯅꯨ ꯏꯁꯨꯁꯤꯗꯤ꯫ ꯃꯃꯥ ꯃꯆꯥꯗꯨꯒ ꯉꯥꯏꯁꯦꯟ ꯑꯣꯏꯒꯗꯕꯒꯤ ꯁꯔꯨꯛꯄꯨꯗꯤꯅꯦ, ꯏꯟꯊꯣꯛꯂꯛꯂꯤꯕꯁꯤꯅꯅꯦ ꯍꯦꯟꯅ ꯐꯔꯕꯅꯤ꯫ ꯏꯙꯧꯅꯦ ꯍꯌꯦꯡ ꯉꯟꯇꯥꯅ ꯂꯥꯛꯂꯒꯦ꯫ ꯅꯨꯃꯤꯠ ꯊꯕꯥꯜ ꯑꯐꯕ ꯑꯃ ꯌꯦꯡꯂꯒꯅꯦ ꯃꯈꯣꯏꯒꯤ ꯃꯃꯥꯡꯗ ꯆꯥꯎꯅ ꯂꯨꯍꯣꯡꯊꯣꯛꯁꯤ꯫ ꯏꯁꯨꯁꯤꯗꯤ꯫ ꯑꯗꯣ ꯄꯥꯎꯁꯤ ꯏꯁꯨ ꯅꯨꯄꯤꯗꯨꯅ ꯇꯥꯔꯗꯤ ꯃꯊ꯭ꯋꯥꯏ ꯅꯨꯡꯉꯥꯏꯔꯔꯣꯏ꯫ ꯍꯧꯖꯤꯛꯀꯤꯗꯤ ꯍꯥꯏꯔꯨꯔꯅꯨ꯫ ꯍꯣꯔꯦꯟꯅꯦ ꯆꯥꯛ ꯏꯁꯤꯡ ꯇꯣꯛꯑꯕ ꯃꯇꯨꯡꯗ ꯀꯣꯟꯅ ꯇꯞꯅ ꯋꯥꯔꯤ ꯁꯥꯔꯣꯀꯣ꯫" ꯏꯕꯣꯆꯧꯕꯗꯨ ꯃꯕꯨꯡꯁꯤꯡꯅ ꯉꯥꯏꯍꯥꯛ ꯁꯥꯎꯕꯒꯤ ꯄꯉꯥꯡ ꯉꯥꯡꯕꯅꯤ ꯈꯜꯂꯨꯕꯅꯤ꯫ ꯃꯃꯥ ꯃꯄꯥ ꯃꯕꯨꯡꯁꯤꯡꯅ ꯃꯂꯌꯥꯕꯨ ꯗꯥꯏꯔꯦꯛ ꯏꯟꯊꯣꯛꯄꯤꯔꯛꯀꯅꯤ ꯍꯥꯏꯕꯒꯤ ꯃꯥ ꯈꯜꯂꯨꯗꯕꯅꯤ꯫ ꯑꯗꯨꯕꯨ ꯇꯣꯃꯥꯜꯒꯤ ꯋꯥꯗꯨ ꯇꯥꯕꯗ ꯏꯕꯣꯆꯧꯕꯒꯤ ꯃꯊꯃꯣꯏ ꯃꯆꯦꯠ ꯇꯥꯅ ꯀꯥꯏꯔꯦ꯫ ꯄꯥꯎꯁꯤ ꯃꯥꯒꯤ ꯃꯂꯌꯥꯅ ꯇꯥꯔꯒ ꯀꯔꯤ ꯑꯣꯏꯒꯅꯤ? ꯃꯥꯅ ꯃꯔꯝ ꯑꯣꯏꯔꯒ ꯃꯂꯌꯥ ꯃꯄꯥꯝ ꯂꯝꯗꯝꯗ ꯄꯨꯟꯁꯤꯒꯤ ꯑꯣꯏꯅ ꯀꯥꯏꯅꯔꯅꯤ ꯈꯜꯂꯨꯕꯗ ꯏꯕꯣꯆꯧꯕꯗꯨ ꯁꯥꯊꯤꯅ ꯅꯨꯡꯉꯥꯏꯇ꯭ꯔꯦ꯫ ꯑꯗꯨꯕꯨ ꯇꯣꯃꯥꯜꯗ ꯌꯦꯡꯂꯒ, "ꯍꯣꯏ ꯏꯙꯧ, ꯏꯟꯊꯣꯛꯂꯅꯤ ꯍꯥꯏꯔꯕꯅꯤꯅ ꯀꯔꯤ ꯑꯃꯨꯛ ꯍꯥꯏꯔꯨꯅꯤ? ꯑꯩꯈꯣꯏꯁꯨ ꯇꯧꯐꯝ ꯊꯣꯛꯄꯗꯤ ꯇꯧꯕ ꯇꯥꯕꯅꯤ꯫ ꯏꯙꯧꯁꯨ ꯋꯥꯔꯝꯂꯅꯤ, ꯄꯣꯊꯥꯕꯤꯔꯨꯔꯣ꯫ ꯃꯇꯨꯡ ꯇꯥꯕꯗꯤ ꯏꯙꯧꯅ ꯁꯤꯟꯕꯤꯔꯣ꯫ ꯉꯁꯤꯒꯤꯗꯤ ꯇꯨꯃꯤꯟ ꯂꯩꯔꯁꯤ꯫ ꯑꯩ ꯏꯙꯧꯕꯨ ꯌꯨꯝ ꯐꯥꯎꯕ ꯊꯤꯟꯍꯟꯖꯔꯒꯦ꯫" "ꯍꯣꯏ, ꯍꯣꯏ, ꯃꯣꯏꯅ ꯄꯪꯉꯥꯛ ꯂꯥꯛꯆꯕ ꯌꯥꯕ꯭ꯔꯣ? ꯏꯙꯧ ꯂꯩꯗꯅ, ꯏꯙꯧꯅ ꯐꯅꯕ ꯁꯤꯟꯒꯅꯤ꯫ ꯑꯗꯨꯗꯤ ꯁꯅꯥꯍꯜ, ꯈꯨꯔꯥꯝꯆꯥ ꯑꯃꯨꯛ ꯌꯧꯔꯒꯦꯅꯦ꯫" ꯁꯅꯥꯍꯟꯕꯤꯅ, "ꯐꯅꯤ ꯈꯨꯔꯥꯝꯆꯥ, ꯌꯧꯕꯤꯔꯣ꯫" "ꯅꯃꯥ ꯅꯆꯥ ꯀꯔꯤꯁꯨ ꯈꯟꯒꯅꯨꯀꯣ꯫ ꯍꯟꯗꯛꯀꯤ ꯂꯨꯍꯣꯡꯕꯁꯤꯗꯤ ꯂꯩꯕꯥꯛ ꯄꯨꯡꯆꯥꯎ ꯊꯤꯜꯍꯟꯒꯗꯕꯅꯤ꯫ ꯇꯥꯖꯣꯞ ꯇꯥꯖꯣꯞ ꯍꯣꯡꯕꯒ ꯌꯥꯕ ꯅꯠꯇꯦꯀꯣ꯫" ꯋꯥꯗꯣ ꯍꯥꯏꯔꯒ ꯇꯣꯃꯥꯟꯗꯣ ꯐꯝꯂꯝꯕꯗꯒꯤ ꯐꯨꯛ ꯍꯧꯒꯠꯂꯛꯏ꯫ ꯏꯕꯣꯆꯧꯕꯗꯣ ꯑꯀꯥꯁꯇ ꯑꯣꯟꯁꯤꯜꯂꯒ, "ꯑꯀꯥꯁ, ꯏꯙꯧꯁꯦ ꯌꯨꯝ ꯐꯥꯎꯕ ꯑꯃꯨꯛꯇ ꯊꯤꯟꯕꯤꯔꯨꯔꯣ꯫" "ꯐꯅꯤ ꯇꯥꯝꯆꯧ꯫" ꯑꯁꯨꯝꯅ ꯑꯀꯥꯁꯅ ꯇꯣꯃꯥꯜꯕꯨ ꯒꯥꯔꯤꯗ ꯍꯥꯞꯂꯒ ꯒꯦꯠꯂꯣꯝꯗ ꯊꯧꯗꯣꯛꯈ꯭ꯔꯦ꯫ ꯁꯅꯥꯍꯟꯕꯤꯒ ꯏꯕꯣꯆꯧꯕꯒ ꯃꯃꯥ ꯃꯆꯥꯗꯣ ꯋꯥ ꯑꯃꯇ ꯉꯥꯡꯗ ꯇꯨꯃꯤꯟ ꯇꯨꯃꯤꯟ ꯐꯝꯂꯤ꯫ ꯃꯥꯡꯒꯣꯜꯗ ꯏꯀꯣꯏ ꯀꯣꯏꯅ ꯐꯝꯂꯤꯕ ꯂꯩꯀꯥꯏꯒꯤ ꯃꯆꯦꯝ ꯃꯅꯦꯝꯁꯤꯡꯗꯨꯁꯨ ꯃꯃꯥ ꯃꯆꯥꯒꯤ ꯃꯇꯧꯗꯨꯗ ꯅꯨꯡꯉꯥꯏꯇ꯭ꯔ ꯃꯥꯜꯂꯦ, ꯇꯨꯃꯤꯟ ꯇꯨꯃꯤꯟ ꯂꯩꯅꯩ꯫ ꯉꯥꯏꯍꯥꯛ ꯇꯨꯃꯤꯟ ꯇꯨꯃꯤꯟ ꯂꯩꯅꯔꯕ ꯇꯨꯡꯗ ꯌꯥꯏꯃꯒꯤ ꯅꯨꯄꯤ ꯃꯦꯝꯆꯥꯅ ꯍꯥꯏꯔꯛꯏ, "ꯀꯔꯤꯅꯣꯅꯦ ꯃꯥꯒꯤ ꯀꯃꯥꯂꯤꯅꯤ ꯍꯥꯏꯕꯤꯗꯨꯕꯣ? ꯃꯥꯕꯨ ꯑꯆꯧꯕ ꯑꯣꯖꯥ ꯑꯃꯁꯨ ꯑꯣꯏꯔꯤꯕꯅꯤ꯫ ꯃꯆꯥ ꯅꯤꯉꯣꯜ ꯍꯥꯏꯔ ꯑꯅꯤꯁꯨꯕꯁꯨ ꯅꯠꯇꯦ꯫ ꯑꯁꯨꯛ ꯅꯨꯡꯁꯤꯈ꯭ꯔꯕ ꯏꯃꯧ ꯑꯁꯤꯕꯨ ꯏꯟꯊꯣꯛꯂꯅꯤ ꯍꯥꯏꯅ ꯍꯦꯛ ꯏꯟꯊꯣꯛꯄ ꯉꯝꯃꯤ ꯍꯥꯏ ꯋꯥꯅꯤ꯫ ꯑꯩꯈꯣꯏ ꯑꯆꯧꯕꯗꯒꯤ ꯃꯆꯥꯅꯨꯄꯥ ꯑꯍꯨꯝꯗꯅ ꯍꯦꯜꯂꯤꯁꯤ ꯀꯔꯤꯗꯅꯣ? ꯄꯩꯁꯥ ꯍꯥꯏꯔ ꯃꯣꯏꯅ ꯍꯦꯟꯅ ꯄꯥꯏꯕꯁꯨ ꯅꯠꯇꯦ꯫ ꯃꯣꯏ ꯑꯩꯈꯣꯏ ꯆꯞ ꯃꯥꯟꯅꯩ꯫ ꯃꯇꯣꯝꯇ ꯄꯣꯛꯄꯕꯨ ꯄꯨ ꯄꯥꯡ ꯁꯨꯕ ꯃꯆꯥ ꯅꯠꯇꯦ ꯍꯥꯏꯕꯒꯤꯕꯨ ꯃꯆꯥ ꯅꯤꯉꯣꯜꯕꯨ ꯅꯣꯏꯅ ꯊꯣꯛꯄ ꯇꯧꯈ꯭ꯔꯣꯅ ꯍꯦꯛꯇ ꯏꯟꯊꯣꯛꯄꯤꯕ ꯉꯝꯕꯤ ꯃꯥꯕꯨ ꯀꯔꯝꯕ ꯃꯃꯥꯅꯣꯃꯤ? ꯃꯥ ꯃꯉꯥꯏꯔꯦꯅꯦ ꯈꯨꯀꯟ ꯄꯥꯡꯒꯜꯂꯤꯕ ꯁꯥꯒꯩ ꯆꯥꯎꯔꯤꯁꯦ꯫ ꯑꯩꯈꯣꯏꯁꯤꯅ ꯃꯥꯅ ꯀꯔꯤꯁꯨ ꯂꯩꯇꯅ ꯈꯟꯕꯒꯤ ꯋꯥꯅꯦꯕ꯫ ꯍꯌꯦꯡꯇ ꯉꯥꯏꯔꯦ ꯃꯆꯥꯅꯨꯄꯤ ꯑꯁꯤ ꯎꯅꯤꯡꯕꯅ ꯉꯥꯎꯆꯠꯅꯒꯗꯕ꯫" ꯇꯨꯃꯤꯟ ꯂꯩꯔꯝꯕ ꯌꯥꯏꯃꯗꯨ ꯃꯥꯒꯤ ꯅꯨꯄꯤ ꯃꯤꯃꯤꯆꯥꯗ ꯆꯩꯔꯛꯏ꯫ "ꯍꯩ, ꯇꯥꯅꯤꯡꯗꯦ꯫ ꯅꯨꯄꯤ ꯑꯉꯥꯡꯅꯅꯦ ꯄꯦꯠ ꯄꯦꯠ ꯌꯥꯝ ꯉꯥꯡꯒꯅꯨ꯫ ꯃꯧ ꯑꯁꯤ ꯇꯥꯔꯒ ꯅꯨꯡꯉꯥꯏꯒꯗ꯭ꯔꯣ ꯅꯪꯅ ꯉꯥꯡꯂꯤꯕꯗꯨꯕꯣ? ꯅꯪꯁꯨ ꯃꯆꯥ ꯃꯋꯥ ꯅꯝꯂꯒꯅꯦ ꯊꯝꯕꯤ ꯀꯃꯥꯂꯤꯅꯤ ꯁꯥꯔꯒꯦ ꯍꯥꯏꯔꯤꯔꯣ? ꯑꯩꯈꯣꯏ ꯁꯥꯏꯒꯩꯗ ꯅꯨꯄꯤ ꯑꯉꯥꯡꯅꯅꯦ ꯄꯦꯠ ꯄꯦꯠ ꯇꯧꯕ ꯆꯠꯅꯗꯦ꯫ ꯏꯟꯊꯣꯛꯂꯁꯨ ꯀꯩꯁꯨ ꯀꯥꯏꯗꯦ꯫ ꯍꯧꯖꯤꯛꯇꯤ ꯑꯩꯈꯣꯏꯒꯤ ꯏꯄꯣꯠ ꯑꯣꯏꯔꯦꯗꯅ꯫ ꯑꯗꯨꯅ ꯏꯆꯥꯒ ꯏꯃꯧꯒ ꯂꯩꯄꯥꯛ ꯄꯨꯡꯖꯥꯎ ꯊꯤꯟꯅ ꯂꯨꯍꯣꯡꯒꯗꯧꯔꯤꯅꯤ꯫ ꯂꯨꯍꯣꯡꯕ ꯅꯨꯃꯤꯠꯇꯣ ꯀꯨꯝꯍꯩ ꯇꯥꯍꯟꯒꯦ꯫ ꯄꯦꯠ ꯄꯦꯠ ꯉꯥꯡꯂꯒ ꯂꯩꯒꯅꯨ꯫ ꯆꯪꯉꯨ ꯏꯃꯨꯡꯗ꯫ ꯏꯃꯧꯗꯣ ꯃꯊ꯭ꯋꯥꯏ ꯅꯨꯡꯉꯥꯏꯍꯟꯗꯕ ꯌꯥꯔꯣꯏꯀꯣ꯫ ꯅꯨꯄꯤ ꯅꯣꯏꯅꯅꯦ ꯅꯣꯛꯈꯤꯗꯅ ꯏꯃꯧꯕꯨ ꯌꯥꯝ ꯅꯨꯡꯉꯥꯏꯅ ꯊꯝꯒꯗꯕꯅꯤ꯫ ꯏꯃꯧꯗꯣ ꯀꯞꯍꯟꯕ ꯌꯥꯕ ꯅꯠꯇꯦꯀꯣ꯫" ꯌꯥꯏꯃꯅ ꯆꯩꯔꯛꯄꯗꯨꯗ ꯃꯦꯝꯆꯥꯗꯣ ꯀꯤꯔ ꯃꯥꯜꯂꯦ꯫ ꯋꯥ ꯃꯈꯥ ꯇꯥꯔꯝꯗꯥꯏ ꯏꯃꯨꯡꯗ ꯄ꯭ꯔꯞ ꯄ꯭ꯔꯞ ꯑꯃꯨꯛ ꯆꯪꯈ꯭ꯔꯦ꯫ ꯌꯥꯏꯃꯗꯣ ꯏꯕꯣꯆꯧꯕꯗ ꯑꯣꯟꯁꯤꯜꯂꯒ, "ꯑꯆꯧꯕ, ꯀꯌꯥꯏ, ꯀꯔꯤꯝꯇ ꯅꯨꯡꯉꯥꯏꯇꯕ ꯇꯧꯅꯨ, ꯏꯆꯥꯁꯤꯗꯤ ꯀꯌꯥꯏ ꯂꯩ꯫ ꯑꯗꯨꯕꯨ ꯏꯃꯧꯕꯨꯗꯤ ꯀꯞꯍꯟꯕ ꯌꯥꯔꯣꯏꯀꯣ꯫ ꯑꯆꯧꯕ, ꯃꯊ꯭ꯋꯥꯏ ꯅꯨꯡꯉꯥꯏꯅꯕ ꯅꯪꯅ ꯊꯦꯝ ꯅꯧꯗꯅ ꯇꯧꯕꯤꯌꯨ꯫ ꯈꯨꯔꯥꯝꯖꯥ ꯇꯣꯃꯥꯜꯒ ꯇꯥꯟꯅꯔꯒꯅꯦ, ꯏꯆꯥꯒ ꯏꯃꯧꯒ ꯑꯊꯨꯕ ꯃꯇꯝꯗ ꯂꯨꯍꯣꯡꯅꯕꯅꯦ ꯀꯌꯥꯏꯅ ꯁꯤꯟꯅꯤ꯫" "ꯍꯣꯏ ꯀꯌꯥꯏ꯫" ꯌꯥꯏꯃꯅ ꯁꯅꯥꯍꯟꯕꯤꯒꯤ ꯃꯧꯄ꯭ꯋꯥ ꯅꯨꯄꯥ ꯀꯨꯟꯖꯣꯗ ꯑꯣꯟꯁꯤꯜꯂꯒ, "ꯀꯨꯟꯖꯣ, ꯑꯩꯈꯣꯏꯔꯣꯝꯗ ꯆꯠꯂꯒ ꯐꯤ ꯍꯣꯡꯂꯨꯔꯁꯤ꯫ ꯂꯥꯛꯑꯣ, ꯂꯥꯛꯑꯣ꯫ ꯅꯨꯄꯤ ꯑꯉꯥꯡ ꯃꯔꯛꯁꯤꯗꯅꯦ ꯅꯨꯡꯉꯥꯏꯔꯣꯏ꯫ ꯆꯥꯛ ꯏꯁꯤꯡ ꯆꯥꯔꯒ ꯅꯨꯃꯤꯗꯥꯡ ꯋꯥꯏꯔꯝ ꯇꯞꯅ ꯍꯟꯅꯕ꯫" "ꯐꯅꯤ ꯏꯕꯥꯏꯌꯥꯏꯃ, ꯍꯧꯒꯠꯂꯁꯤ꯫" ꯑꯅꯤꯗꯨ ꯄꯨꯟꯅ ꯍꯧꯒꯠꯃꯤꯟꯅꯔꯛꯏ꯫ ꯑꯗꯨꯒ ꯀꯨꯟꯖꯣꯗꯨ ꯃꯃꯥꯏ ꯅꯣꯟꯊꯔꯒ ꯐꯝꯂꯤꯕ ꯏꯕꯣꯆꯧꯕꯗ ꯌꯦꯡꯂꯒ ꯑꯃꯨꯛ, "ꯑꯆꯧꯕ, ꯍꯦꯔꯥ ꯏꯕꯣ, ꯅꯨꯄꯥ ꯃꯥꯟꯗꯕ꯫ ꯏꯌꯥꯒꯤ ꯀꯔꯤ ꯋꯥꯠꯀꯦ? ꯑꯩꯈꯣꯏ ꯑꯁꯨꯛ ꯌꯥꯝꯅ ꯂꯩꯔꯤꯁꯤꯗꯤ꯫ ꯏꯌꯥꯒꯤ ꯀꯔꯤꯁꯨ ꯋꯥꯠꯇꯦ꯫ ꯊꯣꯏꯅ ꯈꯟꯖꯤꯜꯂꯨꯅꯨ ꯏꯌꯥꯁꯤꯗꯤ꯫ ꯏꯃꯧꯒꯤꯁꯨ ꯈꯜꯂꯒꯅꯦ, ꯆꯤꯟ ꯌꯥ ꯊꯣꯛꯄ ꯌꯥꯗ ꯈꯥ ꯆꯤꯛꯂꯒ ꯍꯜꯂꯛꯄꯅꯤꯀꯣ꯫ ꯄꯥꯡꯒꯟ ꯊꯣꯛꯄ ꯌꯥꯕ ꯃꯐꯝ ꯑꯣꯏꯈꯤꯗꯕꯅꯅꯤ꯫ ꯑꯗꯨꯕꯨ ꯏꯌꯥꯗꯒꯤ ꯃꯣꯏꯅ ꯀꯔꯤꯁꯨ ꯍꯦꯟꯗꯦ꯫ ꯍꯌꯦꯡꯗ ꯉꯥꯏꯔꯦ ꯅꯈꯣꯡ ꯄꯥꯏꯗꯅ ꯍꯥꯏꯖꯔꯒꯗꯕ ꯃꯇꯝꯗꯣ꯫ ꯉꯥꯏꯁꯤ, ꯉꯥꯏꯁꯤ꯫" "ꯍꯣꯏ ꯃꯥꯃ꯫ ꯃꯥꯃꯁꯨ ꯐꯤ ꯍꯣꯡꯂꯨꯈꯤꯒꯦꯀꯣ꯫" ꯁꯅꯥꯍꯟꯕꯤꯅ, "ꯆꯠꯂꯣ, ꯆꯠꯂꯣ, ꯅꯕꯥꯏꯒ ꯐꯤꯗꯣ ꯍꯣꯡꯃꯤꯟꯅꯔꯨꯔꯣ꯫ ꯆꯥꯛꯁꯨ ꯂꯣꯏꯔꯛꯂꯅꯤ, ꯆꯥꯊꯣꯛꯂꯒ ꯉꯥꯏꯍꯥꯛ ꯄꯣꯊꯥꯅꯕ꯫" ꯌꯥꯏꯃꯒ ꯀꯨꯟꯖꯣꯒꯗꯣ ꯌꯥꯏꯃ ꯍꯣꯏꯔꯣꯝꯗ ꯆꯪꯃꯤꯟꯅꯈ꯭ꯔꯦ꯫ ꯁꯅꯥꯍꯟꯕꯤꯒ ꯏꯕꯣꯆꯧꯕꯒꯗꯤ ꯂꯩꯀꯥꯏꯒꯤ ꯃꯧ ꯌꯦꯡꯕ ꯂꯥꯛꯂꯤꯕ ꯅꯨꯄꯤ ꯑꯉꯥꯡꯁꯤꯡꯗꯨꯒ ꯐꯝꯍꯧꯔꯤ꯫ ꯂꯩꯀꯥꯏꯒꯤ ꯅꯨꯄꯤ ꯑꯃꯅ ꯍꯥꯏꯔꯛꯏ, ꯏꯅꯦ ꯁꯅꯥꯍꯜ, ꯀꯔꯤꯒꯤꯅꯣ ꯁꯨꯛꯊꯔꯤꯗꯨꯕꯣ? ꯂꯩꯀꯥꯏ ꯃꯌꯥꯝ ꯆꯪꯗꯅ ꯆꯥꯎꯅ ꯍꯣꯡꯗꯣꯛꯂꯒ ꯂꯣꯏꯔꯦ꯫ ꯀꯃꯥꯂꯤꯅꯤꯒ ꯑꯣꯟꯁꯤꯟꯅꯗꯕꯅꯕꯨ ꯍꯦꯟꯅ ꯐꯔꯕꯅꯤꯗ꯫ ꯃꯃꯧ ꯍꯥꯏꯔ ꯃꯁꯛꯁꯨ ꯁꯥꯊꯤꯅ ꯐꯖꯩ, ꯅꯨꯡꯁꯤꯕꯅꯁꯨ ꯑꯃꯨꯛꯇꯣꯏꯕ꯫ ꯃꯃꯥꯁꯨ ꯂꯧꯗꯦ, ꯏꯪꯅ ꯏꯪꯂꯤꯕ, ꯇꯞꯅ ꯇꯞꯂꯤꯕ, ꯑꯁꯨꯛ ꯅꯨꯡꯁꯤꯕ ꯅꯃꯧ ꯑꯃ ꯅꯅꯥꯛꯇ ꯏꯆꯥꯎ ꯆꯥꯎꯅ ꯂꯩꯔꯒ ꯀꯔꯤꯒꯤ ꯏꯅꯦꯅ ꯁꯨꯛꯊꯗꯣꯏꯅꯣ? ꯈꯨꯜ ꯂꯩꯀꯥꯏ ꯑꯁꯨꯛ ꯆꯥꯎꯔꯤꯁꯤꯗꯤ꯫ ꯂꯩꯀꯥꯏꯒꯤ ꯃꯥꯟꯗꯣꯞ ꯑꯆꯧꯕꯁꯤꯗ ꯙꯨꯝ ꯙꯥꯝꯗ ꯂꯩꯀꯥꯏ ꯀꯨꯝꯍꯩ ꯑꯣꯏꯕ ꯃꯈꯩ ꯀꯣꯛ ꯍꯦꯛ ꯍꯣꯡꯗꯣꯛꯂꯒ ꯂꯣꯏꯔꯦ꯫ ꯁꯨꯛꯊꯒꯅꯨꯗ ꯏꯅꯦ, ꯅꯨꯡꯉꯥꯏꯇꯦꯕ꯫ ꯀꯃꯥꯂꯤꯅꯤꯅꯒꯅꯦ ꯍꯦꯜꯍꯟꯕ ꯌꯥꯕ ꯅꯠꯇꯦ ꯏꯅꯦ, ꯑꯩꯈꯣꯏ ꯃꯌꯥꯝ ꯂꯩꯔꯤꯁꯤꯅꯤ꯫ ꯅꯨꯄꯤ ꯑꯃꯅ ꯑꯃꯨꯛ ꯍꯥꯏꯔꯛꯏ, "ꯀꯃꯥꯂꯤꯅꯤ ꯍꯥꯏꯕ ꯑꯣꯖꯥ ꯏꯕꯦꯝꯃ ꯑꯐꯥꯎꯕꯤꯗꯨꯕꯨ ꯑꯗꯨꯛ ꯌꯥꯝꯅ ꯃꯉꯛ ꯍꯥꯏꯒꯠꯂꯤꯗꯨꯕꯨ ꯀꯔꯤꯒꯤꯅꯣ? ꯂꯩꯀꯥꯏ ꯃꯁꯦꯜꯅꯤ, ꯀꯅꯥꯅ ꯀꯅꯥꯅꯣ ꯃꯁꯛ ꯂꯣꯏꯅ ꯈꯪꯅꯔꯕ ꯉꯥꯛꯇꯅꯤ꯫ ꯏꯆꯦ ꯏꯕꯦꯝꯃ ꯁꯅꯥꯍꯟꯗꯒꯤ ꯃꯥꯅ ꯀꯔꯤ ꯍꯦꯜꯂꯗꯅ? ꯑꯁꯨꯛ ꯅꯨꯡꯁꯤꯕ ꯃꯆꯥꯅꯨꯄꯤ ꯑꯁꯤꯕꯨ ꯏꯟꯊꯣꯛ ꯂꯩꯀꯥꯏꯅ ꯃꯆꯥ ꯑꯁꯤꯕꯨ ꯅꯨꯡꯁꯤꯗꯖꯥꯠꯅꯣ? ꯑꯩꯈꯣꯏꯗꯤ ꯅꯨꯡꯁꯤꯕꯅ ꯑꯃꯨꯛꯇꯣꯏꯕ꯫ ꯀꯔꯝꯕ ꯃꯃꯥꯅꯅꯣꯅꯦ ꯃꯥꯅ ꯃꯨꯛꯆꯔꯤꯕꯗꯨꯕꯣ? ꯃꯥꯁꯨ ꯃꯁꯛ ꯃꯨꯟꯅ ꯈꯪꯉꯤꯍꯦ꯫ ꯍꯦ ꯍꯦ, ꯎꯁꯤꯠꯇꯕ ꯁꯥꯔꯗꯅ꯫" ꯅꯨꯄꯤ ꯑꯃꯅ ꯑꯃꯨꯛ ꯍꯥꯏꯔꯛꯏ, "ꯑꯣ, ꯂꯥꯏꯔꯤꯛ ꯍꯩꯕꯤꯅꯦ, ꯑꯗꯨꯅ ꯃꯨꯛꯆꯔꯤꯕ꯫ ꯂꯩꯀꯥꯏ ꯃꯔꯤꯁꯤꯗ ꯂꯩꯔꯤꯕ ꯃꯤ ꯑꯃꯠꯇꯅꯦ ꯃꯥꯒꯤ ꯃꯃꯤꯠꯇ ꯃꯤ ꯑꯣꯏꯅ ꯎꯕꯤꯕꯒ ꯅꯠꯇꯦꯗ꯫" ꯅꯨꯄꯤ ꯑꯃꯅ ꯑꯃꯨꯛ, "ꯌꯥꯝꯅ ꯍꯥꯏꯒꯠꯂꯤꯕ ꯃꯉꯛꯇꯣ ꯊꯨꯗꯦꯛꯂꯒ ꯐꯒꯗꯕꯅꯤ꯫ ꯑꯗꯣ ꯃꯆꯥꯅꯨꯄꯤ ꯑꯁꯤꯗꯤ ꯃꯃꯥꯅ ꯄꯣꯛꯏ ꯍꯥꯏꯕ ꯊꯥꯖꯗꯦ꯫ ꯌꯥꯝ ꯈꯦꯠꯅꯩꯅꯦ꯫" ꯑꯁꯨꯝꯅ ꯃꯂꯌꯥꯒꯤ ꯃꯃꯥ ꯏꯕꯦꯝꯃ ꯄ꯭ꯔꯣꯐꯦꯁꯔ ꯀꯃꯥꯂꯤꯅꯤꯗꯨ ꯁꯅꯥꯍꯟꯕꯤꯒꯤ ꯃꯥꯡꯒꯣꯜꯗꯨꯗ ꯃꯈꯥ ꯂꯩꯀꯥꯏꯒꯤ ꯅꯨꯄꯤ ꯃꯌꯥꯝꯗꯨꯅ ꯁꯕꯥꯛ ꯐꯥꯛꯂꯦ꯫ ꯍꯥꯟꯅꯗꯒꯤ ꯈꯔꯒ ꯅꯨꯡꯁꯤꯗꯕꯒ ꯃꯆꯥꯅꯨꯄꯤ ꯃꯂꯌꯥꯕꯨ ꯏꯟꯊꯣꯛꯄꯤꯔꯛꯄꯒꯤ ꯁꯥꯎꯅꯤꯡꯕꯒ ꯅꯨꯄꯤ ꯃꯌꯥꯝꯗꯨꯅ ꯑꯃꯨꯛꯇꯣꯏꯕ ꯀꯃꯥꯂꯤꯅꯤꯗꯣ ꯊꯤꯕꯣꯡ ꯊꯤꯔꯤꯟ ꯐꯥꯎꯕ ꯂꯣꯏꯅ ꯆꯤꯡꯊꯣꯛꯂꯒ ꯉꯥꯡꯅꯔꯤ, ꯆꯩꯔꯤ꯫ ꯑꯗꯨꯕꯨ ꯃꯕꯨꯛ ꯇꯞꯄꯤ ꯁꯅꯥꯍꯟꯕꯤꯅꯤ꯫ ꯅꯨꯄꯤ ꯃꯌꯥꯝꯗꯨꯗ ꯑꯣꯟꯁꯤꯜꯂꯒ ꯏꯇꯞ ꯇꯞꯅ ꯍꯥꯏꯔꯛꯏ, "ꯏꯆꯥꯁꯥ, ꯏꯅꯥꯎꯁꯥ, ꯃꯤꯉꯣꯟꯗ ꯁꯥꯎꯔꯨꯅꯨꯗ꯫ ꯂꯨꯈ꯭ꯔꯥꯕꯤ ꯅꯆꯦ ꯑꯩꯕꯨ ꯀꯅꯥꯅ ꯉꯥꯏꯁꯦꯟ ꯑꯣꯏꯅꯤꯡꯒꯗꯧꯔꯤꯕꯅꯣ? ꯅꯆꯦꯅ ꯃꯇꯤꯛ ꯆꯥꯗꯕꯅ ꯏꯃꯧꯕꯨꯅꯦ ꯏꯟꯊꯣꯛꯄꯤꯔꯛꯂꯤꯕꯅꯤ꯫" ꯅꯨꯄꯤ ꯑꯃꯅ ꯑꯃꯨꯛ ꯇꯥꯞ ꯂꯥꯛꯂꯛꯏ, "ꯀꯔꯤ ꯍꯥꯏꯕ? ꯏꯅꯦ ꯁꯅꯥꯍꯜ, ꯏꯅꯦꯕꯨ ꯀꯅꯥꯅ ꯃꯇꯤꯛ ꯆꯥꯗꯦ ꯍꯥꯏꯔꯤꯕ? ꯑꯋꯥꯡ ꯂꯩꯀꯥꯏ, ꯃꯈꯥ ꯂꯩꯀꯥꯏ, ꯃꯃꯥꯡ ꯂꯩꯀꯥꯏ, ꯃꯅꯤꯡ ꯂꯩꯀꯥꯏ, ꯂꯩꯀꯥꯏ ꯃꯔꯤꯁꯤꯗ ꯈ꯭ꯋꯥꯏꯗꯒꯤ ꯃꯇꯤꯛ ꯆꯥꯕꯤ ꯃꯃꯥꯗꯤꯅꯦ ꯏꯅꯦ ꯁꯅꯥꯍꯜꯅꯤ꯫ ꯃꯆꯥꯅꯨꯄꯥ ꯅꯤꯡꯊꯧ ꯑꯃ ꯂꯩꯔꯒ ꯀꯔꯤꯒꯤ ꯃꯇꯤꯛ ꯆꯥꯗꯕ? ꯆꯤꯐ ꯏꯟꯖꯤꯅꯤꯌꯥꯔꯒꯤ ꯃꯃꯥ ꯏꯕꯦꯝꯃꯕꯨ ꯀꯅꯥꯅ ꯃꯇꯤꯛ ꯆꯥꯗꯦ ꯍꯥꯏꯔꯤꯅꯣ? ꯋꯥꯈꯜ ꯍꯟꯊꯒꯅꯨ ꯏꯅꯦ, ꯀꯥꯟꯅꯗꯦ꯫ ꯀꯃꯂꯤꯅꯤ ꯃꯉꯛ ꯊꯨꯗꯦꯛꯁꯤ꯫ ꯋꯥꯈꯜ ꯍꯟꯊꯒꯅꯨꯀꯣ꯫ ꯍꯌꯦꯡ ꯈꯨꯔꯥ ꯇꯣꯃꯥꯜꯒ ꯇꯥꯟꯅꯔꯒꯅꯦ, ꯌꯥꯝ ꯊꯨꯅ ꯂꯨꯍꯣꯡꯕ ꯅꯨꯃꯤꯠ ꯂꯦꯞꯍꯟꯁꯤ꯫ ꯂꯨꯍꯣꯡꯕ ꯅꯨꯃꯤꯠꯇꯗꯤ ꯃꯈꯥ ꯂꯩꯀꯥꯏꯗꯒꯤꯅ ꯑꯋꯥꯡ ꯂꯩꯀꯥꯏ ꯇꯥꯕ ꯂꯝꯕꯤ ꯐꯥꯎꯕ ꯂꯐꯨꯗꯣ ꯆꯨꯒ ꯌꯨꯡꯒꯗꯕꯅꯤ꯫ ꯃꯩꯅ ꯄꯨꯡꯉꯥꯟ ꯉꯥꯟꯍꯟꯁꯤ꯫ ꯑꯣꯖꯥ ꯑꯐꯥꯎꯕꯤꯗꯣ ꯃꯄꯤ ꯇꯥꯔꯒꯅꯦ ꯈꯪꯍꯟꯒꯦ ꯈꯪꯅꯤ꯫" ꯑꯁꯨꯝꯅ ꯅꯨꯄꯤ ꯃꯌꯥꯝꯗꯣ ꯃꯥꯅ ꯃꯥꯅ ꯊꯣꯛꯄ ꯄꯉꯥꯡꯗ ꯉꯥꯡꯅꯔꯝꯂꯒ ꯃꯊꯪ ꯃꯊꯪ ꯍꯟꯅꯈ꯭ꯔꯦ꯫ ꯁꯅꯥꯍꯟꯕꯤꯒ ꯃꯃꯥ ꯃꯆꯥꯗꯤ ꯇꯨꯃꯤꯟ ꯐꯝꯍꯧꯔꯤ꯫ ꯏꯕꯣꯆꯧꯕꯗꯣ ꯃꯊ꯭ꯋꯥꯏ ꯅꯨꯡꯉꯥꯏꯇꯅ ꯐꯝꯂꯤꯕ ꯃꯃꯥꯗ ꯑꯣꯟꯁꯤꯜꯂꯒ ꯍꯥꯏꯔꯛꯏ, "ꯏꯃꯥ, ꯀꯩꯁꯨ ꯈꯜꯂꯨꯔꯅꯨꯁꯦ꯫ ꯏꯃꯥꯅ ꯁꯨꯝ ꯁꯨꯛꯊꯔꯒ ꯂꯩꯔꯗꯤ ꯅꯃꯧꯁꯦ ꯌꯥꯝ ꯅꯨꯡꯉꯥꯏꯔꯔꯣꯏ꯫ ꯃꯕꯨꯡꯁꯤꯡꯅ ꯏꯟꯊꯣꯛꯂꯅꯤ ꯍꯥꯏꯕ ꯈꯪꯅ ꯈꯪꯅ ꯏꯃꯥꯒꯤ ꯁꯦꯕꯥ ꯇꯧꯔꯅꯤ ꯍꯥꯏꯅ ꯍꯥꯏꯅ ꯅꯆꯥꯒꯤ ꯇꯨꯡ ꯏꯜꯂꯛꯈꯤꯕꯅꯤ꯫ ꯍꯥꯏꯕꯒ ꯇꯧꯕꯒ ꯅꯃꯧꯁꯦ ꯃꯕꯨꯡꯁꯤꯡꯅ ꯏꯟꯊꯣꯛꯄꯤꯔꯦ꯫ ꯍꯧꯖꯤꯛꯇꯤ ꯅꯃꯧꯒꯤꯅꯤ ꯍꯥꯏꯕꯗ ꯏꯃꯥ ꯏꯆꯥ ꯅꯠꯇꯅ ꯀꯅꯥꯁꯨ ꯂꯩꯇꯦ꯫ ꯏꯟꯊꯣꯛꯄꯤꯔꯕ ꯅꯃꯧꯕꯨ ꯏꯃꯥꯅ ꯅꯆꯥ ꯅꯤꯉꯣꯜꯃꯛꯅꯤ ꯈꯟꯅ ꯅꯨꯡꯁꯤꯅ ꯊꯝꯕꯤꯌꯨ꯫ ꯑꯄꯣꯛꯄꯤ ꯃꯃꯥꯒꯤ ꯑꯋꯥꯠꯄ ꯃꯤꯅꯨꯡꯁꯤꯗꯣ ꯏꯃꯥꯅ ꯃꯦꯟꯁꯤꯟꯕꯤꯌꯨ꯫ ꯏꯃꯥꯒ ꯅꯃꯧꯒꯒꯤꯗꯤ ꯅꯆꯥ ꯂꯩ꯫ ꯅꯕꯥꯅꯤꯒꯤ ꯅꯆꯥꯅ ꯀꯩꯁꯨ ꯋꯥꯠꯍꯜꯂꯣꯏ꯫ ꯏꯃꯥꯒꯤ ꯅꯊꯧꯗꯤ ꯅꯃꯧꯕꯨ ꯂꯨꯅ ꯊꯝꯕꯤꯕ, ꯁꯤ ꯈꯛꯇꯅꯤ ꯅꯆꯥꯅ ꯏꯃꯥꯗ ꯍꯥꯏꯖꯒꯗꯕꯕꯨ꯫" ꯃꯆꯥꯒꯤ ꯋꯥꯗꯣ ꯇꯥꯕꯗ ꯁꯅꯥꯍꯟꯕꯤꯗꯣ ꯀꯞꯂꯦ꯫ "ꯏꯃꯥꯒꯤ ꯑꯆꯧꯕ, ꯀꯔꯤꯅꯣ ꯏꯆꯥꯅ ꯍꯥꯏꯔꯤꯕꯗꯨꯕꯣ? ꯏꯃꯧꯗꯤ ꯑꯩꯒꯤ ꯍꯦꯛ ꯄꯣꯛꯆꯕ ꯏꯆꯥ ꯅꯤꯉꯣꯜꯅꯤ꯫ ꯏꯃꯥ ꯂꯩꯔꯤꯉꯩ ꯏꯃꯧꯒꯤ ꯀꯔꯤ ꯋꯥꯠꯀꯅꯤ? ꯏꯃꯥꯅ ꯍꯤꯡꯂꯤꯕꯁꯦ ꯏꯆꯥꯒ ꯏꯃꯧꯒꯒꯤꯒꯅꯤꯅꯦ꯫ ꯑꯗꯨꯕꯨ ꯑꯆꯧꯕ, ꯏꯃꯧꯕꯨ ꯍꯦꯛ ꯄꯣꯛꯆꯕꯤ ꯃꯃꯥ ꯃꯥꯅ ꯏꯟꯊꯣꯛꯄꯤꯕꯁꯦ ꯏꯃꯥ ꯌꯥꯝ ꯅꯨꯡꯉꯥꯏꯇꯦ꯫ ꯂꯨꯍꯣꯡꯂꯕ ꯃꯇꯨꯡ ꯏꯃꯧꯕꯨ ꯃꯄꯥꯝ ꯂꯝꯗꯝꯗ ꯏꯃꯥꯡ ꯊꯥꯅ ꯄꯨꯔꯒ ꯆꯠꯆꯕꯗꯨꯗꯤ ꯐꯪꯂꯔꯣꯏꯗꯅ꯫ ꯏꯃꯥ ꯅꯨꯡꯉꯥꯏꯇꯦ ꯑꯆꯧꯕ꯫ ꯏꯃꯥ ꯌꯥꯝ ꯆꯥꯛꯏ꯫ ꯀꯨꯝꯒꯤ ꯆꯩꯔꯥꯎꯕ ꯃꯁꯤꯡ ꯈꯪꯗ ꯂꯥꯛꯀꯅꯤ꯫ ꯅꯤꯉꯣꯜ ꯆꯥꯛꯀꯧꯕꯁꯨ ꯆꯍꯤ ꯈꯨꯗꯤꯡꯒꯤ ꯌꯧꯔꯛꯀꯅꯤ꯫ ꯃꯇꯝꯗꯨꯗ ꯑꯁꯨꯡ ꯃꯃꯥꯟꯅꯕꯤ ꯀꯌꯥꯅ ꯍꯔꯥꯎ ꯍꯔꯥꯎ ꯃꯄꯥꯝꯗ ꯈꯣꯡꯗꯥꯖꯕꯗꯣ ꯑꯩꯒꯤ ꯏꯃꯧꯕꯨꯗꯤ ꯐꯪꯂꯔꯣꯏꯅꯦ ꯏꯃꯥꯒꯤ ꯑꯆꯧꯕ꯫ ꯃꯃꯥꯟ ꯃꯃꯥꯟꯅꯕꯤ ꯀꯌꯥꯅ ꯃꯄꯥꯝꯗ ꯅꯣꯛꯅ ꯈꯦꯅ ꯆꯠꯄꯗꯣ ꯎꯏꯔꯒ ꯏꯃꯧꯅ ꯀꯔꯤ ꯑꯣꯏꯕ? ꯏꯃꯧꯒꯤ ꯅꯨꯡꯁꯨꯛ ꯅꯨꯡꯖꯥꯅꯕ ꯃꯥꯏꯊꯣꯡꯗꯣ ꯏꯃꯥꯕꯨ ꯀꯔꯝ ꯌꯦꯡꯉꯨ ꯍꯥꯏꯕꯅꯣ? ꯃꯃꯥꯒꯤ ꯋꯥꯗꯨ ꯇꯥꯕꯗ ꯏꯕꯣꯆꯧꯕꯁꯨ ꯅꯨꯡꯉꯥꯏꯕ ꯅꯠꯇꯦ꯫ ꯑꯗꯨꯕꯨ ꯅꯨꯡꯉꯥꯏꯇꯕ ꯄꯨꯝꯅꯃꯛ ꯂꯣꯠꯁꯤꯜꯂꯒ ꯃꯃꯥꯕꯨ ꯊꯦꯝꯖꯤꯜꯂꯛꯏ꯫ "ꯏꯃꯥ, ꯌꯥꯔꯦ, ꯇꯣꯛꯑꯁꯦ꯫ ꯂꯥꯏꯕꯛꯇ ꯇꯝꯂꯝꯕ ꯍꯥꯏꯕꯗꯨꯅꯤ꯫ ꯀꯅꯥꯗꯕꯨ ꯅꯤꯟꯗꯥ ꯇꯧꯔꯨꯗꯣꯏꯅꯣ? ꯏꯃꯥ ꯏꯆꯥꯒꯤ ꯂꯥꯏꯕꯛꯇ ꯑꯁꯨꯝ ꯊꯣꯛꯎ ꯍꯥꯏꯅ ꯇꯝꯂꯝꯕꯅꯅꯤ꯫ ꯀꯩꯁꯨ ꯈꯜꯂꯒꯨꯝꯁꯤꯗ꯫ ꯅꯃꯧꯁꯦ ꯃꯄꯥꯝꯅ ꯏꯟꯊꯣꯛꯄꯤꯔꯕꯁꯨ ꯏꯃꯥ ꯏꯆꯥꯅ ꯑꯋꯥꯠꯄ ꯑꯃꯠꯇ ꯂꯩꯍꯟꯗ ꯅꯨꯡꯉꯥꯏꯅ ꯊꯝꯕꯤꯔꯒ ꯂꯣꯏꯔꯦ꯫ ꯂꯥꯎ, ꯏꯃꯨꯡꯗ ꯆꯪꯉꯁꯤ꯫ ꯆꯥꯛꯈꯨꯝꯗꯁꯨ ꯃꯌꯥꯝ ꯊꯣꯡ ꯊꯥꯛꯄ ꯇꯧꯍꯧꯔꯤ꯫ ꯅꯃꯧꯁꯨ ꯌꯥꯎꯍꯧꯕꯅꯤ꯫ ꯅꯃꯧꯒꯤ ꯃꯁꯛ ꯌꯦꯡꯂꯒ ꯅꯨꯡꯉꯥꯏꯅ ꯂꯩꯊꯣꯛ ꯂꯥꯛꯎ꯫ ꯇꯨꯡꯗ ꯂꯥꯛꯀꯗꯕ ꯈꯨꯗꯤꯡꯃꯛꯇꯤ ꯃꯇꯝ ꯃꯇꯝꯒꯤ ꯃꯇꯨꯡ ꯏꯟꯅ ꯑꯗꯨꯃꯛ ꯃꯥꯌꯣꯛꯅꯕ ꯇꯥꯕꯅꯤꯅꯦ ꯏꯃꯥ꯫" ꯃꯆꯥꯅ ꯊꯦꯝꯕꯤꯔꯕꯗꯨꯗꯗꯤ ꯁꯅꯥꯍꯟꯕꯤꯗꯣ ꯅꯨꯡꯉꯥꯏꯇꯕ ꯄꯨꯝꯕ ꯂꯣꯠꯁꯤꯜꯂꯒ ꯃꯃꯧꯕꯨ ꯅꯨꯡꯉꯥꯏꯅ ꯊꯝꯒꯅꯤ ꯈꯟꯈ꯭ꯔꯦ꯫ ꯐꯝꯂꯝꯕꯗꯒꯤ ꯇꯞꯅ ꯍꯧꯒꯠꯂꯒ ꯃꯃꯥ ꯃꯆꯥ ꯏꯃꯨꯡꯗ ꯆꯪꯃꯤꯟꯅꯔꯛꯏ꯫ ꯒ꯭ꯔꯥꯎꯟ ꯐ꯭ꯂꯣꯔꯗꯒꯤ ꯂꯥꯛꯂꯤꯕ ꯃꯃꯥꯟꯅꯕꯁꯤꯡꯗꯨ ꯊꯣꯡꯂꯤ ꯊꯥꯛꯂꯤꯕꯁꯤꯡꯗꯨ ꯂꯣꯏꯁꯤꯜꯂꯒ ꯏꯕꯣꯆꯧꯕ ꯆꯪꯂꯛꯄ ꯉꯥꯏꯕ ꯑꯣꯏꯅ ꯐ꯭ꯂꯣꯔꯗꯨꯗ ꯀꯥꯔꯄꯦꯠ ꯃꯊꯛꯇꯨꯗ ꯏꯀꯣꯏ ꯀꯣꯏꯅ ꯐꯝꯂꯤ꯫ ꯃꯃꯥꯡꯗꯅ ꯆꯥꯅꯕ ꯃꯈꯜ ꯁꯨꯅ ꯊꯝꯂꯤ꯫ ꯏꯕꯣꯆꯧꯕꯗꯨ ꯃꯃꯥꯏꯗ ꯅꯣꯟꯊꯔꯒ ꯌꯥꯝ ꯁꯨꯛꯊꯅ ꯆꯪꯂꯛꯏ꯫ ꯏꯕꯣꯆꯧꯕꯒꯤ ꯁꯛꯐꯝ ꯑꯗꯨ ꯎꯕꯗ ꯐꯝꯂꯤꯕ ꯃꯃꯥꯟꯅꯕꯁꯤꯡꯗꯨ ꯑꯃꯅ ꯑꯃꯗ ꯐꯠ ꯐꯠ ꯌꯦꯡꯅꯩ꯫ ꯃꯌꯥꯝ ꯃꯔꯛꯇꯒꯤ ꯎꯃꯦꯁꯅ ꯄ꯭ꯔꯤꯌꯣꯗ ꯌꯦꯡꯂꯒ ꯍꯥꯏꯔꯛꯏ, "ꯚꯥꯏ ꯄ꯭ꯔꯤꯌꯣ, ꯀꯔꯤꯅꯣ ꯑꯩꯈꯣꯏ ꯁꯥꯍꯦꯕꯀꯤ ꯃꯥꯏꯊꯣꯡꯁꯤꯕꯣ? ꯉꯁꯥꯏ ꯊꯣꯛꯈꯤꯕꯗꯗꯤ ꯉꯥꯏꯁꯦꯟꯒꯤ ꯏꯟꯚꯥꯏꯠ ꯇꯧꯔꯝꯂꯒ ꯃꯨꯠ ꯑꯃꯗ ꯊꯣꯛꯈꯤꯕꯅꯤ꯫ ꯑꯗꯨꯕꯨ ꯁꯥꯍꯦꯕꯀꯤ ꯁꯛꯐꯝꯁꯤ ꯌꯥꯝ ꯊꯤꯅ ꯆꯦꯟꯖ ꯇꯧꯔꯒ ꯆꯪꯂꯛꯏꯅꯦ꯫ ꯑꯁꯨꯛ ꯊꯤꯅ ꯃꯨꯠ ꯑꯣꯐ ꯇꯧꯔꯒ ꯆꯪꯂꯛꯏꯁꯤꯕꯨ ꯀꯔꯤ ꯄ꯭ꯔꯣꯕ꯭ꯂꯦꯝ ꯂꯩꯔꯖꯥꯠꯅꯣ ꯍꯥꯏ ꯋꯥꯅꯤ?" ꯄ꯭ꯔꯤꯌꯣꯅ, "ꯅꯪꯅ ꯃꯔꯣꯜ ꯑꯃ ꯑꯣꯏꯔꯛꯂꯤꯕ ꯁꯛꯐꯝ ꯑꯁꯤꯒ ꯄꯥꯔꯇꯤꯒꯅꯦ ꯄꯨꯝꯆꯥꯏ ꯆꯥꯏꯕ꯭ꯔꯥ ꯈꯪꯗꯦꯗ꯫" ꯑꯁꯨꯝꯅ ꯃꯈꯣꯏ ꯃꯁꯦꯟ ꯉꯥꯡꯅꯔꯤꯉꯩ ꯏꯕꯣꯆꯧꯕꯗꯨ ꯇꯞꯅ ꯆꯪꯁꯤꯜꯂꯛꯏ, ꯑꯗꯨꯒ ꯑꯍꯥꯡꯕ ꯖꯒꯥ ꯑꯃꯗ ꯌꯥꯝ ꯍꯩꯅꯤꯡꯗꯅ ꯐꯝꯊꯩ꯫ ꯏꯕꯣꯆꯧꯕꯒꯤ ꯑꯣꯏꯔꯛꯂꯤꯕ ꯃꯇꯧꯗꯨꯗ ꯄ꯭ꯔꯤꯌꯣꯅ ꯇꯞꯅ ꯍꯥꯏꯔꯛꯏ, "ꯀꯔꯤ ꯄ꯭ꯔꯣꯕ꯭ꯂꯦꯝ ꯂꯩꯔꯒꯦ ꯚꯥꯏ? ꯚꯥꯏꯒꯤ ꯃꯥꯏꯊꯣꯡꯒꯤ ꯑꯦꯛꯁꯄ꯭ꯔꯦꯁꯟꯗꯣ ꯌꯥꯝ ꯊꯤꯅ ꯑꯣꯐ ꯑꯣꯏꯔꯦ꯫ ꯑꯩꯈꯣꯏ ꯚꯥꯏꯒꯤ ꯑꯅꯧꯕ ꯄꯨꯟꯁꯤ ꯈꯣꯡꯊꯥꯡꯁꯨ ꯆꯌꯦꯠꯅꯕ ꯈꯔ ꯂꯩꯒꯗꯧꯔꯤꯕ꯭ꯔꯣ?" ꯏꯕꯣꯆꯧꯕꯗꯣ ꯃꯈꯨꯠ ꯑꯅꯤꯅ ꯃꯃꯥꯏꯗꯣ ꯄꯨꯂꯞ ꯑꯣꯏꯅ ꯅꯥꯟꯊꯔꯒ ꯁꯣꯔ ꯑꯃ ꯁꯥꯡꯅ ꯍꯣꯟꯗꯣꯛꯏ, ꯑꯗꯨꯒ ꯍꯥꯏꯔꯛꯏ, "ꯚꯥꯏ ꯄ꯭ꯔꯤꯌꯣ, ꯑꯍꯜꯁꯤꯡ ꯄꯥꯎ ꯍꯟꯕ ꯆꯠꯂꯨꯕꯅꯤ, ꯑꯗꯨꯕꯨ ꯃꯃꯥꯒ ꯃꯕꯨꯡꯁꯤꯡꯒꯅ ꯃꯂꯌꯥꯕꯨ ꯏꯟꯊꯣꯛꯄꯤꯔꯛꯂ ꯃꯥꯜꯂꯦꯅꯦ꯫" ꯄ꯭ꯔꯤꯌꯣꯅ, "ꯑꯦ, ꯀꯔꯤꯒꯤ?" "ꯄꯤꯗꯠ ꯄꯥꯗꯠꯄ ꯂꯨꯈ꯭ꯔꯥꯕꯤ ꯃꯆꯥꯅꯤ ꯁꯤꯅꯤꯗꯅ꯫ ꯃꯣꯏ ꯐꯦꯃꯤꯂꯤꯒ ꯑꯩꯈꯣꯏ ꯐꯦꯃꯤꯂꯤꯒ ꯌꯥꯝ ꯈꯦꯠꯅꯩ꯫ ꯃꯣꯏ ꯏꯃꯨꯡꯗꯤ ꯈꯨꯀꯟ ꯄꯥꯡꯒꯟꯕꯅꯤ ꯁꯤꯅꯤ꯫ ꯄꯤꯗꯠ ꯄꯥꯗꯠꯄ ꯂꯝꯖꯥ ꯁꯔꯥ ꯃꯆꯥꯗ ꯆꯦꯜꯂꯤ ꯍꯥꯏꯕꯒꯤꯗꯃꯛꯇ ꯏꯟꯊꯣꯛꯂꯤꯕꯅꯤ ꯚꯥꯏ꯫" "ꯑꯦ, ꯑꯗꯨꯒꯤ ꯑꯣꯏꯔꯦ? ꯅꯠꯇꯦ, ꯃꯣꯏ ꯏꯃꯨꯡꯗ ꯂꯩꯕ ꯃꯤꯁꯤꯡꯗꯨꯕꯨ ꯃꯄꯥꯟꯒ ꯑꯝꯇ ꯊꯣꯛꯇꯕ ꯖꯥꯠꯂꯣ? ꯅꯠꯇ꯭ꯔꯒꯅ ꯃꯂꯌꯥꯒꯤ ꯃꯃꯥ ꯃꯄꯥ ꯃꯕꯨꯡꯁꯤꯡꯗꯨꯕꯨ ꯃꯀꯣꯛ ꯕꯦꯔꯥꯒ ꯂꯩꯕ ꯖꯥꯠꯂꯣ? ꯃꯌꯥꯝꯁꯨ ꯑꯝꯇ ꯈꯜꯂꯒ ꯌꯦꯡꯉꯨꯅꯦ꯫ ꯍꯧꯖꯤꯛꯀꯥꯟꯗꯕꯨ ꯑꯩꯈꯣꯏ ꯚꯥꯏꯒꯨꯝꯕ ꯂꯝꯗꯝꯁꯤꯒꯤ ꯃꯃꯤꯡ ꯂꯩꯔꯕ ꯃꯤꯁꯛ ꯑꯃꯕꯨ ꯃꯌꯥꯏ ꯑꯣꯏꯕ ꯐꯪꯖꯕꯗꯤ ꯁ꯭ꯋꯔꯒꯁꯦ ꯃꯈꯨꯠꯅ ꯂꯥꯝꯕ ꯐꯪꯖꯕꯅꯤ ꯀꯩꯅꯣ꯫ ꯅꯠꯇ꯭ꯔꯅꯦ ꯚꯥꯏ ꯎꯃꯦꯁ? ꯁꯤꯕꯨ ꯑꯩꯅ ꯍꯥꯏꯅꯤꯡꯗꯅ ꯄꯪꯍꯥꯏ ꯍꯥꯏꯕ꯭ꯔꯣꯕ? ꯑꯩꯈꯣꯏ ꯚꯥꯏꯗꯤ ꯃꯅꯤꯄꯨꯔꯒꯤ ꯆꯤꯐ ꯏꯟꯖꯤꯅꯤꯌꯔ ꯏꯕꯣꯆꯧꯕ ꯍꯥꯏꯅ ꯃꯃꯤꯡ ꯁꯦꯒꯥ ꯀꯥꯏꯅ ꯆꯠꯂꯤꯅꯤ꯫ ꯁꯤꯗꯕꯨ ꯃꯌꯥꯏ ꯑꯣꯏꯅꯤꯡꯗꯦ, ꯃꯆꯥ ꯅꯤꯉꯣꯜꯕꯨ ꯏꯟꯊꯣꯛꯂꯅꯤ ꯍꯥꯏꯔꯤꯁꯤꯕꯨ꯫ ꯇꯥꯕꯗ ꯐꯅꯕꯨ ꯅꯨꯡꯉꯥꯏꯔꯤꯌꯦ꯫ ꯃꯣꯏ ꯃꯃꯥ ꯃꯆꯥꯗꯣ ꯀꯣꯛ ꯍꯥꯟꯅ ꯂꯥꯌꯦꯡꯍꯧꯗ꯭ꯔꯗꯤ ꯁꯣꯔꯣꯛ ꯇꯥꯕꯗꯤ ꯁꯣꯏꯔꯣꯏ꯫ ꯁꯥꯊꯤꯅ ꯆꯥꯛꯑꯦ ꯍꯥꯏꯔꯤꯕ꯫ ꯉꯁꯥꯏꯗꯒꯤꯅꯦ ꯇꯨꯃꯤꯟꯅ ꯇꯥꯔꯝꯕ ꯔꯣꯅꯦꯜꯅ ꯑꯃꯨꯛ ꯍꯥꯏꯔꯛꯏ, "ꯌꯥꯔꯦꯗ, ꯋꯥꯊꯤꯅꯤ ꯅꯣꯏꯅ ꯉꯥꯡꯅꯔꯤꯗꯣ꯫ ꯏꯟꯊꯣꯔꯛꯂꯦ ꯂꯣꯏꯔꯦ ꯀꯩꯅꯣ꯫ ꯁꯤꯗꯕꯨ ꯃꯈꯥ ꯇꯥꯅꯤꯡꯉꯥꯏ ꯀꯔꯤ ꯂꯩꯔꯤꯒꯦ? ꯌꯥꯝ ꯐꯔꯕꯅꯤ, ꯀꯦꯠꯂꯦ ꯍꯥꯏꯔꯤ ꯑꯩꯗꯤ꯫ ꯐꯖꯕꯕꯨ ꯄꯥꯝꯗꯕ, ꯑꯍꯥꯎꯕꯕꯨ ꯆꯥꯅꯤꯡꯗꯕ, ꯑꯐꯕ ꯄꯣꯠꯄꯨ ꯑꯣꯏꯅꯤꯡꯗꯕ, ꯀꯣꯛ ꯌꯥꯎꯗꯕꯁꯤꯡꯗꯨꯒꯤꯅꯦ ꯋꯥꯔꯤ ꯁꯥꯔꯒ ꯁꯣꯂꯨꯁꯟ ꯑꯃꯠꯇ ꯄꯨꯔꯛꯄ ꯉꯝꯂꯣꯏ꯫ ꯑꯗꯨꯒꯤ ꯁꯔꯨꯛꯄꯨꯗꯤ ꯑꯩꯈꯣꯏ ꯚꯥꯏꯒꯤ ꯑꯅꯧꯕ ꯌꯨꯝꯕꯥꯜꯕꯨꯅꯦ ꯇꯔꯥꯝꯅ ꯑꯣꯛꯄ ꯑꯣꯏꯅ ꯁꯥꯍꯦꯕꯀꯤ ꯕꯤꯠꯇ ꯄꯥꯔꯇꯤ ꯇꯧꯊꯔꯁꯦ꯫ ꯀꯥꯟꯅꯗꯦ, ꯋꯥꯊꯤ ꯋꯥꯔꯦꯝ ꯇꯧꯗꯅ ꯏꯃꯥꯡꯁꯤꯗꯅꯦ ꯑꯍꯥꯎ ꯑꯍꯥꯎꯕ ꯃꯌꯥꯝ ꯑꯃ ꯊꯝꯃꯒ ꯂꯩꯔꯦ꯫ ꯂꯣꯏꯅ ꯁꯨꯔꯦ꯫ ꯑꯄꯥꯝ ꯑꯄꯥꯝꯕ ꯈꯜꯂꯒ ꯅꯩꯊꯔꯁꯤ ꯀꯩꯅꯣ꯫" ꯋꯥꯗꯣ ꯍꯥꯏꯔꯒ ꯔꯣꯅꯦꯜꯅ ꯋꯤꯁꯀꯤ ꯕꯣꯇꯜꯗꯣ ꯇꯥꯞ ꯂꯧꯔꯒ ꯃꯈꯨꯝꯗꯣ ꯂꯩꯈꯥꯏꯔꯒ ꯂꯩꯔꯤꯕ ꯒ꯭ꯂꯥꯁꯁꯤꯡꯗꯨꯗ ꯍꯩꯕ ꯍꯧꯏ꯫ ꯔꯣꯅꯦꯜꯅ ꯍꯩꯔꯤꯕ ꯒ꯭ꯂꯥꯁꯇꯨ ꯄ꯭ꯔꯤꯌꯣꯅ ꯐꯝꯃꯤꯟꯅꯔꯤꯕ ꯃꯃꯥꯟꯅꯕꯁꯤꯡꯗꯨꯗ ꯑꯃꯃꯝ ꯁꯠ ꯁꯠ ꯂꯥꯟꯁꯤꯜꯂꯤ꯫ ꯑꯣꯃꯦꯁꯅ ꯃꯥꯅ ꯄꯥꯏꯔꯤꯕ ꯒ꯭ꯂꯥꯁꯇꯨ ꯏꯕꯣꯆꯧꯕꯗ ꯁꯠ ꯂꯥꯟꯁꯤꯜꯂꯤ꯫ ꯏꯕꯣꯆꯧꯕꯅ, "ꯚꯥꯏ ꯑꯣꯃꯦꯁ, ꯉꯁꯤꯗꯤ ꯑꯩ ꯄꯥꯏꯔꯔꯣꯏ꯫" "ꯑꯦ, ꯀꯔꯤꯒꯤ? ꯈꯨꯠꯁꯤ ꯏꯀꯥꯏꯒꯗꯧꯔꯦꯕꯣ ꯚꯥꯏꯒꯤ ꯃꯑꯣꯡꯁꯤꯗꯤ꯫" ꯏꯕꯣꯆꯧꯕꯗꯨ ꯃꯃꯥꯏꯗ ꯍꯨꯃꯥꯡ ꯃꯔꯤꯛ ꯃꯔꯤꯛ ꯀꯥꯔꯤꯕꯗꯨ ꯔꯨꯃꯥꯜꯗꯨꯅ ꯇꯞꯅ ꯇꯞꯅ ꯅꯥꯟꯊꯣꯛꯏ꯫ ꯑꯗꯨꯒ ꯃꯊꯥ ꯁꯥꯅ ꯍꯥꯏꯔꯛꯏ, "ꯑꯣꯃꯦꯁ, ꯉꯁꯤꯗꯤ ꯅꯣꯏ ꯃꯌꯥꯝ ꯑꯩꯕꯨ ꯋꯥꯔꯧꯔꯅꯨ꯫ ꯉꯁꯤꯁꯦ ꯑꯩꯒꯤ ꯃꯂꯌꯥ ꯃꯄꯥꯝ ꯂꯝꯗꯝꯒ ꯄꯨꯟꯁꯤꯒꯤ ꯑꯔꯣꯏꯕ ꯑꯣꯏꯅ ꯀꯥꯏꯅꯕ ꯅꯨꯃꯤꯠꯅꯤ꯫ ꯍꯧꯖꯤꯛ ꯐꯥꯎꯕꯒꯤ ꯑꯣꯏꯅꯗꯤ ꯄꯥꯎꯁꯦ ꯃꯁꯥꯗ ꯈꯪꯍꯟꯗ꯭ꯔꯤ꯫ ꯑꯗꯨꯕꯨ ꯈꯪꯍꯟꯗꯕꯗꯤ ꯌꯥꯔꯣꯏ꯫ ꯍꯣꯔꯦꯟ ꯅꯨꯄꯤ ꯊꯤꯟꯕ ꯇꯥꯏꯃꯤꯡ ꯌꯧꯔꯛꯄꯗ ꯃꯥꯕꯨ ꯊꯤꯟꯕꯤꯔꯔꯣꯏꯗ꯭ꯔꯥ ꯁꯣꯏꯗꯅ ꯍꯪꯂꯛꯀꯅꯤ꯫ ꯑꯩꯁꯨ ꯑꯁꯦꯡꯕꯗꯨꯗꯤ ꯑꯗꯨꯃꯛ ꯍꯥꯏꯕ ꯇꯥꯕꯅꯤ꯫ ꯄꯥꯎꯁꯤ ꯇꯥꯔ ꯃꯇꯨꯡꯗ ꯃꯂꯌꯥ ꯀꯞꯀꯅꯤ꯫ ꯃꯥꯅ ꯀꯞꯂꯒ ꯂꯩꯕ ꯃꯇꯝꯗꯨꯗ ꯑꯩꯅ ꯌꯨ ꯒ꯭ꯂꯥꯁꯁꯤꯗ ꯏꯔꯥꯛꯅꯗꯨꯅ ꯂꯩꯔꯕꯗꯤ ꯑꯩꯒꯤ ꯃꯂꯌꯥꯕꯨ ꯀꯅꯥꯅ ꯊꯦꯝꯕꯤꯒꯅꯤ ꯚꯥꯏ? ꯚꯥꯏ ꯑꯣꯃꯦꯁ, ꯑꯩꯅ ꯃꯔꯝ ꯑꯣꯏꯔꯒ ꯑꯩꯒꯤ ꯃꯂꯌꯥ ꯃꯄꯥꯝ ꯂꯝꯗꯝꯒ ꯀꯥꯏꯅꯍꯜꯂꯦ꯫ ꯃꯁꯤ ꯈꯜꯂꯨꯕꯗ ꯑꯩ ꯌꯥꯝ ꯄꯦꯟꯗꯦ, ꯌꯥꯝꯅꯁꯨ ꯅꯨꯡꯉꯥꯏꯇꯦ꯫ ꯑꯩ ꯍꯧꯖꯤꯛ ꯀꯔꯤ ꯇꯧꯒꯅꯤ, ꯀꯔꯤ ꯍꯥꯏꯔꯒ, ꯀꯔꯤ ꯇꯧꯔꯒ ꯃꯥꯂꯤꯅꯤꯕꯨ ꯍꯔꯥꯎꯍꯟꯒꯅꯤ, ꯑꯩ ꯈꯟꯐꯝ ꯈꯪꯗ꯭ꯔꯦ꯫ ꯍꯧꯖꯤꯛꯇꯤ ꯏꯃꯥꯒꯤꯅꯤ ꯍꯥꯏꯕꯗ ꯏꯃꯥꯒꯤꯒ ꯅꯠꯇꯅ ꯀꯅꯥꯁꯨ ꯂꯩꯇ꯭ꯔꯦ ꯚꯥꯏ꯫" ꯋꯥꯗꯣ ꯍꯥꯏꯔꯒ ꯏꯕꯣꯆꯧꯕꯗꯨ ꯃꯈꯨꯠ ꯑꯅꯤꯅ ꯃꯃꯥꯏ ꯈꯨꯝꯖꯤꯜꯂꯒ ꯅꯨꯄꯥ ꯅꯠꯇꯕꯒꯨꯝ ꯍꯤꯛ ꯂꯥꯎꯅ ꯀꯞꯄꯤ꯫ ꯏꯕꯣꯆꯧꯕꯒꯤ ꯃꯇꯧꯗꯨꯗ ꯃꯃꯥꯟꯅꯕꯁꯤꯡꯗꯣ ꯃꯃꯥꯏꯗꯨ ꯅꯣꯟꯊꯔꯒ ꯇꯨꯃꯤꯟ ꯇꯨꯃꯤꯟ ꯂꯩꯅꯩ꯫ ꯃꯈꯨꯠꯅ ꯒ꯭ꯂꯥꯁꯁꯤꯡꯗꯨꯗꯤ ꯑꯗꯨꯃꯛ ꯄꯥꯏꯔꯤ, ꯑꯗꯨꯕꯨ ꯊꯛꯄꯗꯤ ꯊꯛꯅꯗ꯭ꯔꯤ꯫ ꯏꯕꯣꯆꯧꯕꯗꯨ ꯇꯨꯃꯤꯟ ꯐꯝꯂꯒ ꯂꯩꯔꯤꯕ ꯃꯃꯥꯟꯅꯕꯁꯤꯡꯗꯨꯗ ꯑꯃꯨꯛ ꯌꯦꯡꯂꯒ ꯍꯥꯏꯔꯛꯏ, "ꯃꯔꯨꯞꯁꯤꯡ, ꯅꯨꯡꯉꯥꯏꯇꯕ ꯇꯧꯕꯤꯔꯅꯨ꯫ ꯉꯁꯤꯒꯤ ꯄꯥꯔꯇꯤꯁꯤꯗꯤ ꯑꯩꯒꯤ ꯈꯜꯂꯒ ꯏꯟꯖꯣꯏ ꯇꯧꯕꯤꯌꯨ꯫ ꯃꯇꯨꯡꯗ ꯑꯩ ꯏꯁꯥ ꯌꯥꯎꯅ ꯐꯖꯅ ꯑꯃꯨꯛ ꯁꯤꯟꯖꯒꯦ꯫ ꯉꯁꯤꯒꯤꯗꯤ ꯑꯩꯕꯨ ꯉꯥꯛꯄꯤꯌꯨ꯫" ꯏꯕꯣꯆꯧꯕꯒꯤ ꯋꯥꯗꯨꯗ ꯐꯝꯂꯤꯕ ꯃꯃꯥꯟꯅꯕꯁꯤꯡꯗꯣ ꯄꯨꯂꯞ ꯑꯣꯏꯅ ꯌꯦꯡꯅꯩ꯫ ꯉꯥꯏꯍꯥꯛ ꯌꯦꯡꯅꯔꯕ ꯇꯨꯡꯗ ꯃꯔꯨꯞꯁꯤꯡꯗꯣ ꯄꯨꯟꯅ ꯅꯣꯛꯃꯤꯟꯅꯩ꯫ ꯑꯗꯨꯒ ꯄꯥꯏꯅꯔꯤꯕ ꯌꯨ ꯒ꯭ꯂꯥꯁꯁꯤꯡꯗꯣ ꯄꯨꯟꯅ ꯑꯃꯨꯛꯇꯗ ꯆꯤꯌꯔꯁ ꯇꯧꯔꯒ ꯑꯄꯨꯟꯕꯒꯤ ꯈꯣꯟꯖꯦꯜꯗ ꯍꯥꯏꯔꯛꯏ, "ꯑꯩꯈꯣꯏ ꯏꯟꯖꯤꯅꯤꯌꯔ ꯁꯥꯍꯦꯕꯀꯤ ꯑꯅꯧꯕ ꯌꯨꯝꯕꯥꯜꯒꯤꯗꯃꯛꯇ happy life, happy family, happy marriage, happy, happy, happy new life." ꯋꯥꯗꯣ ꯍꯥꯏꯔꯒ ꯃꯔꯨꯞꯁꯤꯡꯗꯣ ꯌꯨ ꯒ꯭ꯂꯥꯁꯁꯤꯡꯗꯣ ꯆꯞ ꯃꯥꯟꯅꯅ ꯊꯛꯃꯤꯟꯅꯩ꯫ ꯄ꯭ꯔꯤꯌꯣꯅ, "ꯌꯥꯝ ꯍꯦꯟꯖꯜꯂꯒꯨꯝꯁꯦ꯫ ꯑꯍꯥꯎ ꯑꯍꯥꯎꯕ ꯃꯊꯦꯜ ꯃꯌꯥꯝꯁꯦ ꯆꯥꯔꯒ ꯑꯩꯈꯣꯏꯁꯨ ꯍꯟꯅꯕ ꯇꯧꯁꯦ꯫" ꯑꯣꯃꯦꯁꯅ ꯑꯃꯨꯛ, "ꯑꯣꯀꯦ ꯕ꯭ꯔꯣ, ꯑꯩꯗꯤ ꯂꯧꯈꯠꯄ ꯍꯧꯔꯦꯍꯦ꯫" ꯑꯁꯤ ꯍꯥꯏꯔꯒ ꯁꯥ ꯍꯥꯞꯂꯤꯕ ꯄ꯭ꯂꯦꯠꯇꯨꯗꯒꯤ ꯃꯇꯨꯝ ꯑꯃ ꯂꯧꯈꯠꯂꯒ ꯆꯥꯕ ꯍꯧꯈ꯭ꯔꯦ ꯑꯣꯃꯦꯁꯇꯨ꯫ ꯄ꯭ꯔꯤꯌꯣꯅ, "ꯈꯨꯆꯣꯞꯇꯣ ꯍꯥꯎꯏ ꯀꯩꯅꯣ꯫ ꯑꯁꯨꯛ ꯍꯥꯎꯕꯁꯤꯕꯨ ꯁꯨꯝ ꯂꯦꯟꯅꯔꯒ ꯂꯩꯒꯗ꯭ꯔꯣ? ꯁꯣꯝꯁꯨ ꯌꯥꯔꯗꯤ ꯂꯧꯈꯠꯄꯤꯅꯕ ꯇꯧꯔꯣ꯫" ꯑꯁꯨꯝꯅ ꯃꯔꯨꯞꯁꯤꯡꯗꯣ ꯅꯣꯛꯄꯒ ꯉꯥꯡꯕꯒ ꯆꯥꯛꯇꯣ ꯆꯥꯃꯤꯟꯅꯔꯤ꯫ ꯆꯥꯕ ꯂꯣꯏꯔ ꯃꯇꯨꯡ ꯃꯃꯥꯟꯅꯕꯁꯤꯡꯗꯣ ꯏꯕꯣꯆꯧꯕꯅ ꯊꯤꯟꯗꯣꯔꯛꯏ꯫ ꯄ꯭ꯔꯤꯌꯣꯅ, "ꯚꯥꯏ, ꯂꯩꯍꯧꯔꯣꯅꯦ꯫ ꯀꯩꯁꯨ ꯈꯜꯂꯨꯅꯨꯀꯣ, ꯑꯩꯈꯣꯏ ꯃꯌꯥꯝ ꯂꯩ꯫ ꯇꯟꯖꯥ ꯆꯥꯗ꯭ꯔꯁꯨ ꯍꯦꯛꯇ ꯍꯥꯏꯔꯣ, ꯌꯧꯔꯛꯄꯅ ꯍꯥꯟꯅꯤꯗ꯫" "ꯑꯣꯀꯦ, ꯌꯧꯔꯣꯀꯣ, ꯑꯩ ꯁꯨꯝ ꯂꯩꯖꯍꯧꯔꯒꯦ꯫" "ꯑꯣꯀꯦ, ꯑꯣꯀꯦ, ꯂꯩꯕꯤꯍꯧꯔꯣ꯫ ꯑꯗꯣ ꯉꯥꯏꯒꯤ ꯋꯥꯐꯝꯗꯨꯃꯗꯤ ꯀꯥꯎꯕ ꯌꯥꯗꯦꯀꯣ꯫" ꯋꯥꯗꯣ ꯍꯥꯏꯔꯒ ꯄ꯭ꯔꯤꯌꯣꯗꯨ ꯅꯣꯛꯁꯤꯜꯂꯛꯏ꯫ ꯏꯕꯣꯆꯧꯕꯁꯨ ꯅꯣꯛꯏ꯫ "ꯑꯣꯀꯦ, ꯑꯣꯀꯦ, ꯁꯤꯌꯣꯔ꯫" ꯑꯣꯃꯦꯁꯅ ꯑꯃꯨꯛ, "ꯉꯥꯏ ꯏꯁꯤꯟꯁꯤ ꯌꯥꯝ ꯅꯨꯡꯁꯤꯅꯩꯗ, ꯌꯦꯡꯉꯩꯗ꯭ꯔꯦꯅꯦ ꯇꯧꯔꯤꯁꯦ꯫ ꯃꯇꯨꯁꯨ ꯊꯤꯗ꯭ꯔꯤꯕ ꯃꯥꯅ ꯉꯥꯏꯒꯤ ꯕꯥꯔꯇꯣꯟꯒ ꯇꯧꯁꯤꯜꯂꯗꯅ꯫" "ꯊꯤꯔꯗꯣꯏꯅꯤ ꯀꯩꯅꯣ꯫ ꯈꯨꯃꯥꯡꯁꯦ ꯁꯥꯊꯤꯅ ꯆꯥꯎꯁꯤꯜꯂꯦ ꯍꯥꯏꯔꯤꯕ꯫ ꯃꯂꯌꯥꯒꯤ ꯊꯧꯗꯣꯛꯀꯨꯝ ꯍꯌꯦꯡ ꯃꯇꯝꯗꯣ ꯌꯧꯔꯒ ꯃꯇꯤꯛ ꯆꯥꯏꯒ ꯆꯥꯗꯦꯒ ꯏꯟꯊꯣꯛꯅꯕꯤꯒ ꯇꯧꯔꯗꯤ ꯃꯤꯠꯁꯦ ꯌꯥꯝ ꯅꯥꯗꯧꯔꯤꯌꯦ ꯇꯧꯔꯤꯁꯦ꯫" ꯎꯃꯦꯁꯀꯤ ꯋꯥꯗꯨꯗ ꯃꯌꯥꯝꯗꯣ ꯄꯨꯟꯅ ꯑꯃꯨꯛ ꯅꯣꯛꯃꯤꯟꯅꯩ꯫ ꯔꯣꯅꯦꯜꯅ, "ꯂꯩꯍꯧꯔꯣꯀꯣ ꯚꯥꯏ, ꯑꯩꯈꯣꯏ ꯌꯧꯖꯔꯦ꯫" ꯏꯕꯣꯆꯧꯗꯣ ꯅꯣꯛꯂꯛꯏ꯫ ꯑꯁꯨꯝꯅ ꯃꯃꯥꯟꯅꯕꯁꯤꯡꯗꯣ ꯃꯥꯒꯤ ꯃꯥꯒꯤ ꯒꯥꯔꯤꯗ ꯃꯔꯤ ꯃꯔꯤ ꯊꯧꯗꯣꯛꯅꯈ꯭ꯔꯦ꯫ ꯏꯕꯣꯆꯧꯕꯁꯨ ꯃꯥꯒꯤ ꯀꯥꯗ ꯅꯣꯡꯃꯩ ꯅꯣꯡꯃꯩ ꯆꯪꯈ꯭ꯔꯦ꯫ ꯀꯤꯆꯟꯗꯁꯨ ꯅꯨꯄꯤꯁꯤꯡꯗꯣ ꯆꯥꯛ ꯏꯁꯤꯡ ꯆꯥꯅꯕ ꯂꯥꯡꯂꯤ꯫ ꯁꯅꯥꯍꯟꯕꯤꯅ ꯃꯦꯝꯆꯥꯗ ꯌꯦꯡꯂꯒ, "ꯃꯦꯝꯆꯥ, ꯅꯨꯄꯥꯁꯤꯡꯁꯨ ꯆꯥꯈ꯭ꯔꯕꯅꯤꯅ ꯑꯩꯈꯣꯏ ꯑꯃꯨꯛ ꯆꯥꯅꯕ ꯇꯧꯔꯁꯤ꯫" "ꯍꯣꯏ, ꯏꯆꯦ ꯏꯕꯦꯝꯃ꯫" ꯁꯅꯥꯍꯟꯕꯤꯗꯣ ꯃꯂꯌꯥꯗ ꯑꯣꯟꯁꯤꯜꯂꯒ ꯑꯃꯨꯛ ꯍꯥꯏꯔꯛꯏ, "ꯏꯕꯦꯝꯃ, ꯂꯥꯛꯑꯣ, ꯂꯥꯛꯑꯣ, ꯏꯃꯥ ꯋꯥꯔꯝꯂꯅꯤ, ꯆꯥꯛꯁꯦ ꯆꯥꯊꯣꯛꯅꯕ ꯇꯧꯔꯁꯤ꯫" ꯃꯂꯌꯥꯗꯣ ꯃꯣꯂꯤ ꯃꯣꯂꯤ ꯆꯪꯂꯛꯏ, ꯑꯗꯨꯒ ꯃꯅꯦꯝꯒꯤ ꯃꯅꯥꯛꯇ ꯐꯝꯊꯔꯛꯏ꯫ ꯂꯩꯀꯥꯏꯒꯤ ꯃꯧ ꯂꯩꯁꯥꯕꯤꯁꯤꯡꯗꯨꯁꯨ ꯏꯀꯣꯏ ꯀꯣꯏꯅ ꯐꯝꯃꯤꯟꯅꯔꯤ꯫ ꯃꯂꯌꯥꯒꯤ ꯃꯅꯥꯎꯅꯨꯄꯤ ꯊꯣꯛꯄ ꯁꯥꯒꯩꯒꯤ ꯃꯧ ꯑꯃꯒ ꯄ꯭ꯔꯦꯃꯤꯒ ꯔꯤꯇꯥꯒ ꯃꯣꯏ ꯑꯍꯨꯝꯅ ꯆꯥꯛ ꯏꯁꯤꯡ ꯃꯊꯦꯜꯁꯤꯡꯗꯣ ꯌꯦꯟꯅꯕ ꯍꯣꯠꯅꯔꯤ꯫ ꯅꯥꯎꯕꯤꯗꯣ ꯃꯌꯥꯝ ꯂꯥꯛꯂꯝꯕꯒꯤ ꯃꯄꯥꯟꯗ ꯆꯥꯏꯔꯤꯕ ꯀꯞ ꯄ꯭ꯂꯦꯠꯁꯤꯡꯗꯣ ꯄꯨꯔꯒ ꯀꯤꯆꯟꯗ ꯆꯪꯂꯛꯏ꯫ ꯀꯞ ꯄ꯭ꯂꯦꯠꯁꯤꯡꯗꯨ ꯕꯦꯁꯤꯟꯗꯨꯗ ꯄꯨꯂꯞꯅ ꯍꯥꯞꯆꯤꯜꯂꯤ, ꯑꯗꯨꯒ ꯃꯈꯨꯠ ꯃꯁꯥꯗꯣ ꯁꯦꯡꯅ ꯍꯥꯝꯂꯒ ꯃꯥꯁꯨ ꯆꯥꯛꯇꯣ ꯆꯥꯕ ꯌꯥꯎꯁꯤꯜꯂꯛꯏ꯫ ꯃꯂꯌꯥ ꯏꯟꯊꯣꯛꯄꯤꯔꯦ ꯍꯥꯏꯕꯗꯨꯗ ꯅꯥꯎꯕꯤꯗꯣ ꯌꯥꯝꯅ ꯅꯨꯡꯉꯥꯏꯇ꯭ꯔꯦ꯫ ꯆꯥꯛꯇꯣ ꯆꯥꯅ ꯆꯥꯅ ꯃꯃꯤꯠꯇꯨꯅ ꯃꯂꯌꯥꯗ ꯅꯨꯡꯉꯥꯏꯇꯅ ꯍꯥꯏꯐꯦꯠ ꯍꯥꯏꯐꯦꯠ ꯁꯨꯝ ꯌꯦꯡꯉꯤ꯫ ꯃꯁꯥꯗ ꯇꯦꯟꯁꯟꯒ ꯂꯩꯕ ꯌꯥꯕ ꯅꯥꯎꯕꯤ ꯅꯠꯇꯦ꯫ ꯂꯩꯔꯤꯕ ꯇꯦꯟꯁꯟꯗꯣ ꯍꯥꯟꯅ ꯐꯨꯗꯣꯛꯂꯒ ꯀꯣꯟꯅ ꯄꯣꯊꯥꯖꯕꯤ ꯅꯥꯎꯕꯤꯅꯤ꯫ ꯃꯃꯥ ꯏꯕꯦꯝꯃ ꯃꯦꯝꯆꯥꯅꯁꯨ ꯆꯤꯟꯐꯦꯟ ꯐꯕꯤ ꯃꯆꯥꯅꯨꯄꯤꯗꯣ ꯍꯥꯟꯅꯁꯨ ꯃꯦꯜꯍꯧꯗ꯭ꯔꯦ꯫ ꯆꯥꯛ ꯆꯥꯔꯤꯉꯩꯗꯨꯗ ꯃꯂꯌꯥ ꯏꯟꯊꯣꯛꯄꯤꯔꯛꯂꯦ ꯍꯥꯏꯕꯒꯤ ꯄꯥꯎꯗꯣ ꯇꯟꯖꯥꯒ ꯏꯔꯩ ꯂꯩꯇꯕꯒꯨꯝ ꯍꯥꯏꯗꯣꯔꯛꯀꯗꯧꯔꯦ꯫ ꯃꯂꯌꯥꯗꯤ ꯄꯥꯎ ꯍꯟꯕ ꯆꯠꯂꯨꯕꯒꯤ ꯃꯄꯥꯝ ꯂꯝꯗꯝꯒ ꯄꯨꯟꯁꯤꯒꯤ ꯑꯣꯏꯅ ꯂꯥꯞꯅꯔꯦ ꯍꯥꯏꯕꯒꯤ ꯄꯥꯎꯁꯤ ꯇꯥꯖꯗ꯭ꯔꯤꯕꯅꯤ꯫ ꯀꯔꯤꯝꯇ ꯈꯜꯂꯨꯕ ꯇꯧꯗ ꯆꯥꯛꯇꯣ ꯆꯥꯔꯤ꯫ ꯅꯥꯎꯕꯤꯗꯣ ꯆꯥꯛ ꯆꯥꯕꯒꯗꯣ ꯂꯦꯞꯂꯒ ꯁꯅꯥꯍꯟꯕꯤꯗ ꯌꯦꯡꯂꯒ ꯁꯠ ꯍꯥꯏꯔꯛꯏ, "ꯃꯥꯆꯧꯕꯤ, ꯑꯩꯈꯣꯏ ꯏꯅꯝꯃꯁꯤ ꯏꯟꯊꯣꯛꯄꯤꯔꯛꯂꯦ ꯍꯥꯏꯔꯤꯁꯤ ꯀꯩꯒꯤꯅꯣ? ꯑꯩꯈꯣꯏ ꯇꯥꯝꯆꯧꯁꯤ ꯄꯥꯝꯗꯦ ꯍꯥꯏꯔꯤꯔꯣ? ꯑꯩꯒꯤ ꯏꯕꯨꯡꯁꯦ ꯆꯤꯐ ꯏꯟꯖꯤꯅꯤꯌꯔꯅꯤ, ꯑꯗꯨꯒ ꯀꯔꯤꯒꯤ ꯄꯥꯝꯗ꯭ꯔꯤꯅꯣꯕ? ꯇꯥꯝꯆꯧ ꯄꯥꯝꯗꯕꯒꯤ ꯅꯠꯇ꯭ꯔꯣ ꯏꯅꯝꯃ ꯏꯟꯊꯣꯛꯄꯤꯔꯛꯂꯤꯁꯦ?" ꯅꯥꯎꯕꯤꯒꯤ ꯋꯥꯗꯨꯗ ꯆꯥꯛ ꯆꯥꯔꯝꯕꯁꯤꯡꯗꯣ ꯆꯞ ꯆꯞ ꯂꯦꯞꯅꯩ꯫ ꯑꯗꯨꯒ ꯅꯥꯎꯕꯤꯗ ꯄꯨꯂꯞ ꯑꯣꯏꯅ ꯌꯦꯡꯂꯒ ꯂꯩꯅꯔꯦ꯫ ꯑꯗꯨꯕꯨ ꯅꯥꯎꯕꯤꯗꯤ ꯇꯨꯃꯤꯟꯅꯒ ꯂꯩꯕ ꯅꯠꯇꯦ, ꯑꯃꯨꯛꯁꯨ ꯍꯦꯛꯇ ꯍꯥꯏꯔꯛꯏ, "ꯃꯦꯗꯥꯝ ꯀꯃꯥꯂꯤꯅꯤꯗꯨꯕꯨ ꯉꯥꯎꯔꯖꯥꯠꯂꯣ? ꯏꯪꯂꯤꯁ ꯂꯤꯇꯔꯦꯆꯔ ꯄ꯭ꯔꯣꯐꯦꯁꯔ ꯑꯃꯁꯨ ꯑꯣꯏꯔꯤꯕꯅꯤ꯫ ꯃꯆꯥ ꯅꯤꯉꯣꯜ ꯑꯅꯤꯁꯨꯕꯁꯨ ꯅꯠꯇꯦ, ꯏꯅꯝꯃ ꯃꯇꯣꯝꯇꯅꯤ꯫ ꯑꯁꯨꯛ ꯅꯨꯡꯁꯤꯈ꯭ꯔꯕ ꯑꯩꯒꯤ ꯏꯅꯝꯃꯕꯨ ꯀꯔꯤꯒꯤ ꯏꯟꯊꯣꯛꯂꯤꯅꯣꯕ? ꯑꯁ, ꯑꯩ ꯌꯥꯝ ꯆꯥꯛꯏꯗ꯫ ꯑꯩꯅꯗꯤ ꯍꯣꯔꯦꯟ ꯁꯨꯠꯇ ꯀꯦꯁꯜꯂꯒ ꯏꯅꯝꯃ ꯊꯤꯟꯕ ꯆꯠꯇꯧꯔꯤꯅꯤ ꯈꯟꯖꯔꯒꯕ꯫" ꯅꯥꯎꯕꯤꯒꯤ ꯋꯥꯗꯨ ꯇꯥꯕꯗ ꯍꯔꯥꯎ ꯍꯔꯥꯎ ꯆꯥꯛ ꯆꯥꯖꯔꯝꯕꯤ ꯃꯂꯌꯥꯗꯣ ꯍꯨꯛꯀꯦ ꯇꯧꯔꯝꯕ ꯆꯥꯛ ꯆꯥꯛꯈꯨꯝꯗꯣ ꯄꯨꯈꯝ ꯃꯆꯤꯗꯨꯗ ꯇꯞꯅ ꯊꯥꯗꯈ꯭ꯔꯦ꯫ ꯃꯃꯤꯠꯇꯨꯁꯨ ꯃꯄꯤꯅ ꯆꯣꯜꯂꯤ꯫ ꯃꯗꯨꯃꯛꯇꯤ ꯃꯂꯌꯥꯅ ꯈꯜꯂꯨꯗꯕꯅꯤ꯫ ꯃꯕꯨꯡꯁꯤꯡꯅ ꯉꯥꯏꯍꯥꯛ ꯁꯥꯎꯕꯒꯤ ꯄꯉꯥꯡ ꯉꯥꯡꯕꯅꯤ, ꯃꯥꯕꯨ ꯁꯣꯏꯗꯅ ꯂꯨꯍꯣꯡꯕꯤꯒꯅꯤ ꯈꯟꯖꯔꯝꯕꯅꯤ꯫ ꯑꯗꯨꯕꯨ ꯅꯥꯎꯕꯤꯒꯤ ꯋꯥꯍꯩ ꯈꯔꯁꯤꯅ ꯃꯂꯌꯥꯒꯤ ꯊꯃꯣꯏꯗꯤ ꯃꯆꯦꯠ ꯂꯤꯁꯤꯡ ꯊꯣꯛꯅ ꯀꯥꯏꯔꯦ꯫ ꯃꯄꯨꯛꯅꯤꯡꯗꯣ ꯁꯥꯊꯤꯅ ꯅꯨꯡꯁꯤꯔꯦ ꯃꯂꯌꯥꯗꯣ꯫ ꯃꯃꯥꯏꯗꯣ ꯅꯣꯟꯊꯔꯒ ꯃꯈꯣꯜꯗꯤ ꯊꯣꯛꯇ ꯍꯤꯛ ꯍꯤꯛ ꯇꯧꯗꯨꯅ ꯂꯩꯔꯦ꯫ ꯃꯃꯧꯒꯤ ꯃꯇꯧꯗꯨꯗ ꯁꯅꯥꯍꯟꯕꯤꯗꯤ ꯇꯔꯪ ꯆꯠꯂꯦ꯫ ꯃꯃꯤꯠꯇꯨꯅ ꯃꯂꯌꯥꯗ ꯑꯃꯨꯛ ꯌꯦꯡ, ꯅꯥꯎꯕꯤꯗ ꯑꯃꯨꯛ ꯌꯦꯡ ꯇꯧꯗꯨꯅ ꯂꯩꯔꯦ꯫ ꯊꯦꯝꯐꯝꯁꯨ ꯈꯪꯗ꯭ꯔꯦ꯫ ꯃꯦꯝꯆꯥꯗꯤ ꯃꯆꯥꯅꯨꯄꯤ ꯅꯥꯎꯕꯤꯕꯨ ꯁꯥꯎꯅꯤꯡꯕꯅ ꯂꯣꯏꯔꯕꯅꯤ꯫ ꯃꯃꯤꯠꯇꯨꯅ ꯅꯥꯎꯕꯤꯗ ꯄꯩꯅ ꯌꯦꯡꯂꯒ ꯈꯪꯆꯩ ꯆꯩꯔꯛꯏ꯫ "ꯍꯩ, ꯆꯤꯟꯊꯤꯕꯤ! ꯀꯔꯤꯅꯣ ꯅꯪꯅ ꯃꯊꯣꯡ ꯃꯔꯝ ꯈꯪꯗꯅ ꯉꯥꯡꯂꯤꯗꯨꯕꯣ? ꯍꯔꯥꯎ ꯍꯔꯥꯎ ꯆꯥꯛ ꯆꯥꯖꯔꯝꯕ ꯅꯅꯝꯃꯁꯦ ꯅꯪꯅ ꯅꯊꯧ ꯂꯩꯇꯈꯩ ꯀꯞꯍꯜꯂꯦꯅꯦ꯫ ꯏꯟꯊꯣꯛꯂꯒ ꯀꯩꯗꯧꯔꯒꯦ? ꯅꯅꯝꯃꯒꯤ ꯀꯔꯤꯁꯨ ꯋꯥꯠꯇꯦꯅꯦ꯫ ꯑꯩꯈꯣꯏ ꯑꯁꯨꯛ ꯌꯥꯝꯅ ꯂꯩꯔꯤꯁꯤꯗꯤ꯫ ꯆꯥꯛ ꯏꯁꯤꯡ ꯆꯥꯕ ꯇꯣꯛꯂꯒ ꯀꯣꯟꯅ ꯇꯞꯅ ꯋꯥꯔꯤ ꯁꯥꯟꯅꯕ ꯍꯥꯏꯅꯔꯤꯕꯅꯤ꯫ ꯑꯗꯨꯒ ꯀꯗꯣꯝꯗꯒꯤꯅꯣ ꯅꯪꯅ ꯆꯥꯛ ꯆꯥꯔꯤꯉꯩꯁꯤꯗ ꯁꯠ ꯍꯦꯛꯇ ꯍꯥꯏꯔꯛꯂꯤꯕꯗꯨꯕꯣ? ꯅꯪꯁꯦ ꯅꯪ ꯑꯣꯟꯊꯣꯛꯅ ꯚꯥꯞ ꯇꯥꯈꯤꯗ꯭ꯔꯦꯗꯀꯣ꯫ ꯆꯤꯟ ꯀꯜꯂꯒ ꯂꯦꯝꯃꯦꯅ ꯅꯪ ꯏꯃꯧꯁꯦ ꯅꯝꯗꯅ ꯍꯦꯛ ꯀꯞꯍꯜꯂꯦꯕ꯫" ꯃꯃꯥ ꯃꯦꯝꯆꯥꯅ ꯆꯩꯔꯛꯄꯗꯨꯗ ꯅꯥꯎꯕꯤꯁꯨ ꯁ꯭ꯋꯥꯏ ꯂꯥꯎꯏ꯫ ꯃꯃꯤꯠꯇꯨ ꯀꯣꯐꯦ ꯀꯥꯐꯦ ꯇꯧꯅ ꯃꯅꯝꯃꯗ ꯌꯦꯡꯂꯒ, "ꯉꯁꯥꯏꯅ ꯍꯥꯟꯅ ꯍꯥꯏꯔꯛ ꯌꯥꯗ꯭ꯔꯣ? ꯑꯩꯗꯤ ꯏꯅꯝꯃꯁꯨ ꯇꯥꯔꯝꯂꯅꯤꯅ ꯅꯨꯡꯉꯥꯏꯇꯗꯅ ꯁꯨꯝ ꯍꯥꯏꯔꯒ, ꯏꯅꯝꯃꯗ ꯈꯪꯍꯟꯗ꯭ꯔꯦ ꯍꯥꯏꯗꯤ ꯈꯪꯗꯕꯅꯤꯅ ꯑꯩꯗꯤ ꯆꯥꯛ ꯆꯥꯔꯤꯉꯩꯁꯤꯗ ꯍꯥꯏꯗꯣꯛꯎꯔꯦ꯫" "ꯑꯣ, ꯅꯪ ꯃꯉꯥꯏꯔꯦꯅꯦ ꯍꯥꯏꯕ ꯉꯥꯡꯕ ꯍꯩꯔꯤꯁꯦ꯫ ꯆꯤꯟꯗꯤꯅꯦ, ꯏꯃꯥ ꯏꯕꯦꯝꯃ, ꯏꯆꯥꯅꯤꯒ ꯍꯥꯏꯅꯤꯡꯗꯦ꯫ ꯊꯨꯈ꯭ꯔꯕ꯫ ꯇꯥꯟꯅꯕꯒ ꯅꯪꯍꯧꯕ ꯅꯠꯇꯦ ꯃꯤ꯫ ꯄꯥꯏꯊꯣꯔꯛꯄꯅ ꯍꯥꯜꯂꯦ ꯍꯥꯏ ꯋꯥꯅꯤ꯫ ꯑꯁꯨꯛ ꯌꯥꯝꯅ ꯏꯔꯥꯡ ꯈꯪꯗꯕ ꯏꯆꯥꯁꯤꯕꯨ ꯀꯔꯤꯅꯣ? ꯐꯅꯁꯨ ꯇꯥꯛꯄꯅꯤ, ꯑꯗꯨꯕꯨꯅꯦ, ꯂꯧꯗꯦ꯫ ꯉꯥꯡꯅꯤꯡ ꯉꯥꯡꯅꯤꯡꯕꯇꯅꯤ ꯃꯥꯅ ꯉꯥꯡꯂꯤꯕꯁꯦ꯫ ꯑꯐꯕꯅꯦꯁꯨ ꯈꯪꯗꯦ, ꯐꯠꯇꯕꯅꯦꯁꯨ ꯈꯪꯗꯦ꯫ ꯀꯃꯥꯏꯅꯕꯨ ꯉꯥꯡꯅꯁꯤꯒꯦ ꯑꯩꯕꯣ?" ꯅꯥꯎꯕꯤꯗꯣ ꯄꯦꯔꯤ ꯄꯦꯔꯤ ꯇꯧꯔꯛꯏ꯫ "ꯃꯤ ꯑꯩ ꯈꯪꯗꯕꯒꯤꯅꯤ ꯍꯥꯏꯔꯦꯗꯅ ꯁꯨꯝ ꯉꯥꯡꯉꯦꯕ꯫ ꯊꯋꯥꯏꯒ ꯊꯋꯥꯏ ꯅꯨꯡꯉꯥꯏꯇꯕꯅꯦ, ꯆꯥꯛꯀꯁꯦ ꯑꯝꯇ ꯍꯦꯛ ꯆꯥꯔꯣꯏꯀꯣ ꯑꯩ꯫" "ꯑꯗꯣ ꯅꯪꯅ ꯈꯪꯗ꯭ꯔꯁꯨ ꯆꯥꯔꯤꯕ ꯆꯥꯛꯁꯤꯗꯗꯤ ꯆꯥꯕ ꯂꯣꯏꯔꯒ ꯍꯥꯏꯕ ꯌꯥꯏꯗꯅ꯫ ꯅꯪꯍꯧꯔꯣꯏꯗꯣꯏꯁꯦ ꯉꯥꯏ ꯍꯥꯏꯕ꯫ ꯌꯦꯡꯉꯨ, ꯅꯅꯝꯃꯁꯦ ꯀꯞꯂꯦ꯫ ꯅꯨꯡꯉꯥꯏꯕ꯭ꯔꯦ ꯅꯪꯕꯣ?" ꯅꯥꯎꯕꯤꯁꯨ ꯀꯞꯂꯦ꯫ ꯁꯅꯥꯍꯟꯕꯤꯅ ꯃꯃꯥ ꯃꯆꯥꯕꯨ ꯑꯃꯨꯛ ꯊꯦꯝꯖꯤꯟꯕꯤꯔꯛꯏ꯫ "ꯌꯥꯔꯦ, ꯌꯥꯔꯦ, ꯇꯣꯛꯑꯣ꯫ ꯅꯃꯥ ꯅꯆꯥ ꯑꯣꯟꯁꯤꯟꯅꯔꯅꯨ꯫ ꯏꯆꯥꯁꯨ ꯈꯪꯗꯕꯒꯤ ꯍꯥꯏꯕꯅꯤ꯫ ꯈꯪꯗꯕ ꯍꯥꯏꯕꯁꯦ ꯎꯗꯕꯒ ꯆꯞ ꯃꯥꯟꯅꯩ꯫ ꯏꯆꯥꯗꯅꯦ ꯆꯩꯕꯤꯔꯨꯔꯅꯨ꯫" ꯅꯥꯎꯕꯤꯗꯨ ꯀꯞꯅ ꯀꯞꯅ ꯃꯂꯌꯥꯗ ꯌꯦꯡꯂꯒ, "ꯏꯅꯝꯃ, ꯅꯪ ꯁꯥꯎꯅꯨꯕ, ꯑꯩ ꯁꯣꯏꯈ꯭ꯔꯦ, ꯑꯩ ꯈꯪꯍꯧꯗꯕꯅꯦꯕ꯫ ꯀꯞꯀꯅꯨ ꯏꯅꯝꯃ, ꯑꯩ ꯅꯨꯡꯉꯥꯏꯇꯤꯌꯦ꯫ ꯏꯅꯝꯃꯅ ꯀꯞꯄꯗꯣ ꯑꯩ ꯌꯦꯡꯕ ꯉꯝꯗꯦꯕ꯫ ꯑꯩꯁꯨ ꯌꯥꯝ ꯀꯞꯅꯤꯡꯉꯦ, ꯏꯅꯝꯃꯅ ꯀꯞꯄ ꯎꯔꯒ꯫" ꯍꯤꯛ ꯍꯤꯛ ꯇꯧꯔꯝꯕ ꯃꯂꯌꯥꯗꯣ ꯃꯁꯥꯗꯣ ꯇꯞꯅ ꯐꯥꯊꯔꯒ ꯃꯈꯨꯠ ꯑꯣꯏꯗꯨꯅ ꯏꯜꯂꯤꯕ ꯏꯟꯅꯐꯤꯗꯨꯒꯤ ꯐꯤꯖꯤꯗꯣ ꯂꯥꯝꯂꯒ ꯏꯆꯣꯠ ꯆꯣꯠꯂꯕ ꯃꯃꯤꯠꯇꯣ ꯇꯞꯅ ꯇꯩꯊꯣꯛꯏ꯫ ꯑꯗꯨꯒ ꯃꯃꯥꯏꯗꯣ ꯅꯣꯟꯈꯠꯂꯒ ꯅꯥꯎꯕꯤꯗ ꯌꯥꯝ ꯅꯤꯡꯉꯝꯗꯅ ꯌꯦꯡꯂꯒ ꯍꯥꯏꯔꯛꯏ, "ꯅꯥꯎꯕꯤ, ꯏꯆꯟꯅ ꯀꯔꯤꯒꯤ ꯁꯣꯏꯗꯧꯔꯤꯅꯣ? ꯅꯪꯗꯤ ꯏꯆꯝ ꯆꯝꯖꯕꯤꯅꯤ, ꯏꯉꯥꯎ ꯉꯥꯎꯖꯕꯤꯅꯤ꯫ ꯏꯆꯟꯅ ꯀꯔꯤꯒꯤ ꯂꯥꯟꯒꯅꯤ? ꯁꯣꯏꯔꯤꯕ ꯂꯥꯜꯂꯤꯕꯗꯤ ꯑꯩꯅꯤ꯫ ꯃꯃꯥ ꯑꯃ ꯑꯣꯏꯔꯕꯁꯨ ꯅꯥꯏꯇꯣꯝ ꯄꯣꯛꯆꯕꯤ ꯃꯆꯥ ꯅꯤꯉꯣꯜꯕꯨ ꯃꯤꯅꯨꯡꯁꯤ ꯈꯪꯗꯕꯤ, ꯑꯆꯥꯎ ꯑꯔꯝ ꯄꯥꯝꯕꯤ, ꯑꯩ ꯃꯉꯥꯏꯔꯦ ꯍꯥꯏꯅ ꯆꯠꯆꯕꯤ, ꯂꯥꯏꯔꯤꯛ ꯍꯩꯕꯤ ꯑꯩꯒꯤ ꯏꯃꯥꯒꯤ ꯃꯆꯥ ꯅꯤꯉꯣꯜ ꯑꯣꯏꯅ ꯄꯣꯛꯂꯨꯕꯅ ꯄꯨꯝꯅꯃꯛ ꯑꯩꯒꯤ ꯑꯁꯣꯏꯕꯅꯤ꯫ ꯑꯩꯕꯨ ꯄꯣꯛꯄꯤ ꯏꯃꯥꯗꯣ ꯃꯤꯅꯨꯡꯁꯤ ꯂꯩꯇꯦ꯫ ꯃꯤꯄꯨꯝ ꯈꯨꯗꯤꯡꯃꯛ ꯃꯥꯅ ꯍꯦꯜꯂꯤ ꯍꯥꯏ ꯈꯟꯖꯕꯤꯅꯤ꯫ ꯑꯗꯨꯒꯨꯝꯂꯕ ꯃꯃꯥ ꯃꯆꯥ ꯑꯣꯏꯔꯨꯕꯅ ꯉꯁꯤꯗꯤ ꯑꯩ ꯏꯄꯥꯝ ꯂꯝꯗꯝꯒ ꯀꯥꯏꯅꯔꯦ꯫ ꯃꯁꯤꯗ ꯀꯅꯥꯒꯤꯁꯨ ꯃꯔꯥꯜ ꯂꯩꯇꯦ꯫ ꯅꯥꯎꯕꯤ, ꯑꯩꯅ ꯃꯇꯤꯛ ꯆꯥꯗꯕꯤ ꯃꯆꯥ ꯅꯤꯉꯣꯜ ꯑꯣꯏꯔꯨꯕꯅ ꯑꯩꯅ ꯂꯥꯟꯕꯅꯤ꯫ ꯏꯅꯝꯃ꯫" ꯁꯅꯥꯍꯟꯕꯤꯗꯣ ꯅꯥꯀꯟꯗ ꯐꯝꯂꯤꯕ ꯃꯃꯧꯒꯤ ꯃꯀꯣꯛꯇ ꯃꯈꯨꯠ ꯑꯣꯏꯗꯨꯅ ꯇꯞꯅ ꯅꯥꯟꯕꯤ꯫ "ꯏꯃꯥꯒꯤ ꯏꯕꯦꯝꯃ, ꯏꯃꯧꯁꯤꯒꯤ ꯋꯥꯁꯤ ꯇꯥꯕꯗ ꯏꯃꯥꯗꯤ ꯑꯣꯟꯊꯣꯛꯅ ꯅꯨꯡꯉꯥꯏꯇ꯭ꯔꯦꯗꯀꯣ꯫ ꯏꯃꯥ ꯂꯩ ꯏꯕꯦꯝꯃ, ꯏꯃꯧꯒꯤ ꯀꯔꯤꯁꯨ ꯋꯥꯠꯇꯦ꯫ ꯀꯞꯀꯅꯨ, ꯀꯞꯀꯅꯨ꯫ ꯏꯃꯥ ꯅꯨꯡꯉꯥꯏꯇꯦ꯫ ꯏꯃꯧꯒꯤ ꯅꯨꯡꯁꯨ ꯅꯨꯡꯖꯥꯅꯕ ꯃꯥꯏꯊꯣꯡꯗꯣ ꯏꯃꯥ ꯌꯦꯡꯕ ꯉꯝꯗꯦ꯫ ꯏꯃꯧꯗꯤꯅꯦ, ꯅꯣꯡꯃꯤ ꯅꯣꯡꯃꯤꯇ ꯇꯧꯗꯨꯅ ꯂꯩꯒꯗꯕꯅꯤ꯫ ꯏꯃꯥꯒꯤ ꯃꯥꯡꯗ ꯏꯃꯧꯒꯤ ꯅꯨꯡꯁꯨ ꯅꯨꯡꯖꯥꯅꯕ ꯃꯥꯏꯊꯣꯡꯗꯣ ꯎꯍꯟꯒꯅꯨ꯫ ꯏꯃꯥ ꯂꯩꯔꯤꯉꯩꯗ ꯏꯃꯧꯒꯤ ꯀꯔꯤ ꯋꯥꯠꯀꯅꯤ?" ꯃꯅꯦꯝꯒꯤ ꯋꯥꯗꯨꯗ ꯃꯂꯌꯥꯗꯣ ꯀꯞꯅꯣꯛ ꯇꯧꯔꯛꯏ꯫ "ꯏꯃꯥ, ꯏꯟꯊꯣꯛꯁꯅꯨ, ꯑꯩꯕꯨ ꯏꯟꯊꯣꯛꯁꯅꯨ꯫ ꯑꯩꯕꯨ ꯏꯟꯊꯣꯛꯂꯒ ꯃꯥꯒꯤ ꯅꯨꯡꯉꯥꯏꯒꯅꯤ ꯍꯥꯏꯔꯗꯤ ꯑꯩꯕꯨ ꯏꯟꯊꯣꯛꯁꯅꯨ꯫ ꯑꯗꯨꯕꯨ ꯏꯃꯥ, ꯏꯃꯥ ꯏꯄꯥ ꯏꯕꯨꯡꯁꯤꯡꯅ ꯑꯩꯕꯨ ꯏꯟꯊꯣꯛꯂꯕꯅꯤꯅ ꯑꯩꯁꯨ ꯄꯨꯟꯁꯤꯒꯤ ꯑꯣꯏꯅ ꯏꯄꯥꯝ ꯂꯝꯗꯝꯗ ꯈꯣꯡꯗꯥꯔꯣꯏ꯫ ꯏꯃꯥ ꯏꯄꯥ ꯏꯕꯨꯡꯁꯤꯡꯒꯤ ꯊꯣꯡꯖꯤꯟꯗ ꯑꯃꯨꯛ ꯍꯟꯅ ꯂꯦꯞꯂꯔꯣꯏ ꯏꯃꯥ꯫" "ꯏꯕꯦꯝꯃ, ꯏꯃꯥ ꯄꯣꯛꯄꯤ ꯏꯃꯥꯅ ꯏꯟꯊꯣꯛꯄꯤꯔꯕꯁꯨ, ꯑꯩꯒꯤ ꯏꯃꯥ ꯁꯛꯂꯕꯤ ꯏꯅꯦꯡꯒ ꯇꯥꯝꯆꯧꯒꯅ ꯑꯩꯒꯤꯗꯃꯛꯇ ꯂꯦꯞꯂꯤꯉꯩ ꯅꯃꯧꯒꯤꯗꯤ ꯀꯩꯁꯨ ꯋꯥꯠꯇꯦ꯫ ꯅꯤꯉꯣꯜ ꯑꯣꯏꯕꯤ ꯑꯩꯈꯣꯏꯅ ꯃꯄꯥꯝ ꯂꯝꯗꯝ ꯊꯥꯗꯣꯛꯂꯝ ꯌꯨꯝꯕꯥꯜ ꯄꯨꯟꯁꯤꯗ ꯈꯣꯡꯗꯥꯔꯛꯂꯕ ꯃꯇꯝꯗꯗꯤ ꯏꯄꯥꯝ ꯂꯝꯗꯝ, ꯏꯃꯥ ꯏꯄꯥ, ꯏꯕꯨꯡꯁꯤꯡ, ꯀꯩꯔꯣꯜ ꯂꯩꯀꯥꯏ ꯑꯣꯏꯍꯧꯔꯦ, ꯃꯤꯇꯣꯞ ꯑꯣꯏꯍꯧꯔꯦ꯫ ꯌꯨꯝ ꯄꯥꯜꯂꯕꯤ ꯅꯤꯉꯣꯜ ꯑꯃꯅ ꯈ꯭ꯋꯥꯏꯗꯒꯤ ꯃꯔꯨ ꯑꯣꯏꯕꯗꯤ ꯃꯅꯦꯝ ꯃꯀꯨ, ꯁꯥꯒꯩ ꯅꯥꯇꯩ ꯑꯃꯗꯤ ꯏꯁꯣꯔꯒꯤ ꯃꯁꯛ ꯑꯣꯏꯔꯕ ꯃꯄꯨꯔꯣꯏꯕꯅ ꯃꯔꯨꯅꯤ꯫ ꯏꯄꯥꯝ ꯂꯝꯗꯝꯗꯤ ꯂꯝꯂꯥꯟꯕ ꯑꯣꯏꯍꯧꯔꯦ ꯏꯃꯥ꯫ ꯏꯃꯥꯒꯤ ꯏꯕꯦꯝꯃ꯫ ꯃꯦꯝꯆꯥꯅ ꯑꯃꯨꯛ ꯃꯂꯌꯥꯕꯨ ꯅꯨꯡꯁꯤꯅ ꯌꯦꯡꯂꯒ ꯍꯥꯏꯔꯛꯏ, "ꯐꯔꯦꯁꯦ, ꯐꯔꯦꯁꯦ, ꯏꯃꯧꯒꯤ ꯋꯥꯇꯦ꯫ ꯍꯌꯦꯡ ꯅꯣꯡꯉꯥꯟꯕꯒꯅꯦ, ꯏꯆꯥꯒ ꯏꯃꯧꯒ ꯂꯨꯍꯣꯡꯅꯕꯅꯦ, ꯑꯐꯕ ꯅꯨꯃꯤꯠ ꯊꯕꯥꯟ ꯌꯦꯡꯂꯨꯔꯒ ꯆꯥꯎꯅ ꯂꯨꯍꯣꯡꯗꯧꯔꯤꯕꯅꯤ꯫ ꯀꯔꯤꯁꯨ ꯈꯟꯒꯅꯨ ꯏꯃꯧꯁꯤꯗꯤ꯫ ꯁꯦ, ꯁꯦ, ꯆꯥꯛꯁꯦ ꯆꯥꯊꯣꯛꯑꯁꯤꯁꯦ꯫ ꯅꯪꯅ ꯀꯞꯂꯒ ꯂꯩꯔꯕꯅꯤꯅ ꯅꯆꯤꯟ ꯅꯅꯥꯎ ꯉꯥꯛꯇꯅꯤ꯫ ꯏꯃꯧꯒꯤ ꯃꯇꯧꯁꯤꯗꯅꯦ ꯅꯆꯦꯍꯣꯏꯁꯨ ꯅꯨꯡꯉꯥꯏꯇ꯭ꯔꯦ꯫ ꯆꯥꯛꯇꯨ ꯍꯥꯎꯅ ꯆꯥꯊꯣꯛꯁꯤ꯫" "ꯃꯌꯥꯏ, ꯑꯩ ꯆꯥꯒꯦ꯫ ꯀꯔꯤꯒꯤ ꯆꯥꯔꯣꯏꯗꯣꯏꯅꯣ? ꯃꯄꯥꯝ ꯂꯝꯗꯝꯅ ꯏꯟꯊꯣꯛꯄꯤꯔꯒ ꯅꯤꯉꯣꯜ ꯑꯃꯅ ꯃꯃꯥ ꯃꯄꯥ ꯃꯕꯨꯡꯁꯤꯡꯅꯗꯤ ꯃꯤꯅꯨꯡꯁꯤ ꯊꯝꯕꯤꯗ꯭ꯔꯒ ꯃꯈꯣꯏꯒ ꯀꯥꯏꯅꯔꯦ ꯍꯥꯏꯕꯒꯤꯗꯃꯛꯇ ꯑꯩꯅ ꯆꯔꯥ ꯍꯦꯟꯒꯗ꯭ꯔꯥ? ꯃꯈꯣꯏꯅ ꯄꯨꯝꯅꯃꯛ ꯉꯝꯕꯒꯨꯝ ꯑꯩꯁꯨ ꯉꯝꯒꯅꯤ ꯃꯌꯥꯏ꯫" "ꯏꯕꯦꯝꯃ꯫" ꯃꯂꯌꯥꯗꯣ ꯃꯥꯒꯤ ꯃꯃꯥꯡꯗ ꯏꯀꯣꯏ ꯀꯣꯏꯅ ꯐꯝꯂꯤꯕ ꯁꯥꯒꯩꯒꯤ ꯃꯧꯁꯤꯡꯗꯨꯗ ꯌꯦꯡꯂꯒ ꯍꯥꯏꯔꯛꯏ, "ꯁꯥꯒꯩꯒꯤ ꯃꯧ ꯑꯣꯏꯔꯤꯕꯤ ꯏꯆꯦꯁꯤꯡ, ꯏꯅꯥꯎꯁꯤꯡ, ꯃꯄꯥꯝ ꯂꯝꯗꯝꯅ ꯏꯟꯊꯣꯛꯄꯤꯔꯕꯤ ꯂꯥꯏꯕꯛ ꯊꯤꯕꯤ ꯑꯩꯁꯦ ꯉꯁꯤꯗꯤ ꯁꯥꯒꯩꯁꯤꯒꯤ ꯃꯧ ꯑꯣꯏꯅ ꯏꯆꯦꯍꯣꯏ, ꯏꯅꯥꯎꯍꯣꯏꯒꯤ ꯃꯔꯛꯇ ꯇꯤꯜꯂꯔꯦ꯫ ꯏꯆꯦꯍꯣꯏꯅ ꯑꯩꯕꯨꯁꯨ ꯍꯦꯛ ꯄꯣꯛꯃꯤꯟꯅꯕ ꯅꯅꯥꯎꯒꯨꯝ ꯅꯨꯡꯁꯤꯕꯤꯌꯨ꯫ ꯉꯁꯤꯗꯤ ꯑꯩ ꯏꯄꯥꯝ ꯂꯝꯗꯝꯒ ꯀꯥꯏꯅꯔꯦ꯫ ꯁꯥꯒꯩꯁꯤꯒꯤ ꯏꯆꯦ ꯏꯅꯦꯝ, ꯏꯄꯨꯔꯣꯏꯕ ꯅꯠꯇꯅ ꯑꯩꯒꯤ ꯀꯅꯥꯁꯨ ꯂꯩꯖꯗ꯭ꯔꯦ꯫ ꯁꯥꯒꯩꯁꯤꯗ ꯅꯠꯇꯅ ꯑꯩꯒꯤ ꯆꯪꯖꯐꯝ ꯂꯩꯇ꯭ꯔꯦ꯫ ꯁꯥꯒꯩꯁꯤꯅꯕꯨ ꯑꯩꯕꯨ ꯃꯤꯔꯥꯏꯕꯤꯔꯕ ꯇꯥꯔꯕꯗꯤ ꯑꯩꯗꯤ ꯄꯨꯟꯁꯤꯒ ꯀꯔꯤ ꯑꯣꯏꯒꯅꯤ? ꯀꯅꯥꯒꯤ ꯊꯣꯡꯖꯤꯟꯗ ꯂꯦꯞꯂꯨꯒꯅꯤ? ꯏꯆꯦꯁꯤꯡꯅ ꯅꯅꯥꯎꯕꯨ ꯂꯧꯁꯤꯟꯕꯤꯌꯨ꯫" ꯋꯥꯗꯣ ꯍꯥꯏꯔꯒ ꯃꯂꯌꯥ ꯃꯄꯤꯗꯣ ꯇꯞꯅ ꯇꯩꯊꯣꯛꯏ꯫ ꯃꯂꯌꯥꯒꯤ ꯅꯤꯡꯉꯝꯗꯕ ꯋꯥꯍꯩꯁꯤꯡꯗꯣ ꯇꯥꯕꯗ ꯁꯥꯒꯩꯒꯤ ꯃꯧꯁꯤꯡꯁꯨ ꯅꯨꯡꯉꯥꯏꯇꯕꯅ ꯂꯣꯏꯔꯦ꯫ ꯃꯆꯦ ꯊꯣꯛꯄ ꯃꯧ ꯑꯃꯅ ꯃꯂꯌꯥꯕꯨ ꯅꯨꯡꯁꯤꯅ ꯌꯦꯡꯂꯒ ꯍꯥꯏꯔꯛꯏ, "ꯏꯅꯥꯎ ꯏꯕꯦꯝꯃ, ꯀꯅꯥꯅ ꯏꯅꯥꯎꯒꯤ ꯆꯪꯖꯐꯝ ꯂꯩꯇꯦ ꯍꯥꯏꯔꯤꯅꯣ? ꯁꯥꯒꯩꯁꯤꯅ ꯏꯅꯥꯎꯒꯤꯗꯃꯛꯇ ꯊꯣꯡ ꯂꯥꯎꯅ ꯍꯥꯡꯂꯤꯌꯦ꯫ ꯁꯥꯒꯩꯁꯤꯒꯤ ꯃꯧ ꯑꯣꯏꯅ ꯂꯥꯛꯂꯒ ꯅꯆꯦ ꯅꯅꯥꯎꯁꯤꯡꯅ ꯅꯪꯕꯨ ꯇꯔꯥꯝꯅ ꯑꯣꯛꯂꯤ꯫ ꯏꯅꯥꯎꯒꯤ ꯀꯔꯤꯁꯨ ꯋꯥꯠꯇꯦ꯫ ꯀꯔꯤꯒꯤ ꯋꯥꯈꯜꯗꯣ ꯑꯗꯨ ꯈꯟꯅꯔꯤꯅꯣ? "ꯑꯗꯨꯃꯥꯏꯅ ꯉꯥꯡꯒꯅꯨ, ꯏꯆꯦ ꯅꯨꯡꯉꯥꯏꯇꯦ꯫ ꯏꯅꯥꯎꯒꯤꯕꯨ ꯀꯔꯤ ꯋꯥꯠꯇꯣꯔꯤꯅꯣ?" ꯃꯧ ꯅꯍꯥ ꯑꯃꯅ ꯑꯃꯨꯛ ꯍꯥꯏꯔꯛꯏ, "ꯏꯆꯦꯃ, ꯀꯩꯁꯨ ꯈꯟꯕꯤꯒꯅꯨ꯫ ꯑꯩꯈꯣꯏ ꯃꯁꯦꯟ ꯁꯥꯒꯩꯁꯤꯗ ꯃꯧ ꯑꯣꯏꯅ ꯄꯨꯜꯂꯔꯕꯅꯤ꯫ ꯅꯨꯡꯁꯤ ꯆꯥꯟꯅꯅ ꯂꯩꯃꯤꯟꯅꯒꯗꯕꯅꯤ꯫ ꯏꯆꯦꯃꯒꯤꯗꯃꯛꯇ ꯅꯅꯥꯎ ꯑꯩꯈꯣꯏ ꯑꯁꯨꯛ ꯌꯥꯝꯅ ꯂꯩꯔꯤꯁꯤꯗꯤ꯫ ꯆꯥꯛꯁꯤꯗꯣ ꯍꯥꯎꯅ ꯆꯥꯊꯣꯛꯁꯤ꯫ ꯏꯆꯦꯃ, ꯑꯩꯈꯣꯏꯗꯤꯅꯦ ꯂꯥꯝꯕꯗ ꯂꯣꯏꯔꯦ꯫" ꯃꯂꯌꯥꯗꯣ ꯄꯤꯔꯥꯡꯂꯛꯇꯨꯗ ꯃꯣꯃꯣꯟ ꯅꯣꯛꯂꯛꯏ꯫ "ꯆꯥꯔꯁꯤ꯫ ꯑꯩꯁꯨ ꯂꯥꯝꯕꯅ ꯂꯣꯏꯔꯦ꯫ ꯑꯩꯅ ꯁꯥꯒꯩꯁꯤꯒꯤ ꯃꯧ ꯑꯣꯏꯅ ꯅꯈꯣꯏꯒꯤ ꯅꯔꯛ ꯇꯤꯜꯂꯕ ꯅꯨꯃꯤꯠꯁꯤꯒꯤ ꯍꯔꯥꯎꯕ ꯃꯊꯦꯜ ꯃꯌꯥꯝꯁꯦ ꯏꯆꯤꯟ ꯏꯅꯥꯎ ꯑꯩꯈꯣꯏ ꯃꯌꯥꯝ ꯄꯨꯟꯅ ꯍꯔꯥꯎ ꯍꯔꯥꯎ ꯆꯥꯃꯤꯟꯅꯔꯁꯤ ꯉꯁꯤꯗꯤ꯫" ꯃꯧ ꯑꯃꯅ ꯑꯃꯨꯛ, "ꯍꯣꯏ ꯏꯆꯦꯃ, ꯉꯁꯤꯗꯤ ꯐꯨꯜꯗ ꯆꯥꯊꯔꯗꯧꯅꯤ꯫" ꯑꯁꯨꯝꯅ ꯆꯥꯛꯇꯣ ꯃꯌꯥꯝ ꯅꯣꯛ ꯅꯣꯛꯇꯅ ꯆꯥꯃꯤꯟꯅꯔꯤ꯫ ꯅꯣꯛꯄꯒ ꯉꯥꯡꯕꯒ ꯄꯨꯡꯂꯥꯡ ꯂꯥꯡꯉꯤ ꯆꯥꯛꯈꯨꯝꯗꯣ꯫ ꯁꯅꯥꯍꯟꯕꯤꯗꯣ ꯃꯃꯧꯅ ꯃꯧ ꯃꯌꯥꯝꯒ ꯍꯔꯥꯎ ꯍꯔꯥꯎ ꯆꯥꯃꯤꯟꯅꯔꯤꯕꯗꯣ ꯌꯦꯡꯂꯒ ꯅꯣꯛꯆꯔꯤ꯫ ꯃꯦꯝꯆꯥꯅ, "ꯏꯆꯦ ꯕꯦꯝꯃ, ꯏꯃꯧꯁꯤꯡ ꯃꯌꯥꯝ ꯆꯥꯖꯍꯧꯈꯤꯁꯅꯨ, ꯊꯣꯛꯑꯁꯤ ꯂꯥꯛꯑꯣ꯫" "ꯍꯣꯏ, ꯍꯣꯏ, ꯊꯣꯛꯂꯁꯤ꯫" ꯁꯅꯥꯍꯟꯕꯤꯗꯣ ꯃꯧ ꯃꯌꯥꯝ ꯆꯥꯔꯤꯕꯗꯨꯗ ꯑꯃꯨꯛ ꯑꯣꯟꯁꯤꯜꯂꯛꯏ꯫ "ꯏꯆꯥꯁꯥ, ꯏꯃꯧꯁꯥ, ꯂꯣꯏꯅ ꯆꯥꯊꯣꯛꯃꯤꯟꯅꯧꯀꯣ, ꯑꯃꯠꯇ ꯂꯦꯝꯍꯟꯒꯅꯨ꯫ ꯑꯔꯩꯕꯁꯤꯡꯗꯣ ꯂꯣꯏꯅ ꯍꯥꯞꯂꯒ ꯆꯥꯊꯣꯛꯃꯤꯟꯅꯧ꯫" ꯃꯧ ꯑꯃꯅ ꯈꯨꯝꯂꯛꯏ, "ꯍꯣꯏ ꯃꯥꯆꯧꯕꯤ, ꯂꯣꯏꯅ ꯆꯥꯃꯤꯟꯅꯗꯧꯔꯤꯅꯤ꯫" ꯁꯅꯥꯍꯟꯕꯤꯒ ꯃꯦꯝꯆꯥꯒꯗꯣ ꯆꯥꯛꯈꯨꯝꯗꯒꯤ ꯅꯣꯛ ꯅꯣꯛꯇꯅ ꯊꯣꯛꯃꯤꯟꯅꯈ꯭ꯔꯦ꯫ ꯃꯧꯁꯤꯡꯗꯨꯗꯤ ꯑꯗꯨꯃꯛ ꯆꯥꯛ ꯆꯥꯃꯤꯟꯅꯍꯧꯔꯤ꯫ ꯆꯥꯛ ꯏꯁꯤꯡ ꯆꯥꯕ ꯇꯣꯛꯂ ꯃꯇꯨꯡ ꯀꯣꯜ ꯂꯤꯛ ꯐꯦꯡꯕ ꯆꯥꯝꯕ ꯂꯣꯏꯁꯤꯜꯂꯝꯂꯒ ꯃꯧꯁꯤꯡꯗꯣ ꯍꯟꯅꯈ꯭ꯔꯦ꯫ ꯄ꯭ꯔꯦꯃꯤꯒ ꯔꯤꯇꯥꯒ ꯅꯥꯎꯕꯤꯒꯅ ꯃꯂꯌꯥꯁꯨ ꯏꯕꯣꯆꯧꯕꯒꯤ ꯀꯥꯗ ꯄꯨꯁꯤꯜꯂꯒ ꯊꯝꯕꯤꯔꯝꯂꯦ꯫ ꯂꯩꯁꯥꯕꯤ ꯑꯍꯨꯝꯗꯨꯅ ꯃꯈꯥꯗ ꯀꯨꯝꯂꯛꯄꯗ ꯏꯕꯣꯆꯧꯕꯗꯣ ꯃꯌꯥꯏ ꯀꯥꯒꯤ ꯁꯣꯐꯥꯗꯨꯗ ꯐꯝꯂꯒ ꯂꯩꯔꯝꯃꯤ꯫ ꯑꯍꯨꯝꯗꯣ ꯀꯨꯝꯂꯛꯄ ꯎꯕꯗꯨꯗ ꯏꯕꯣꯆꯧꯕꯅ ꯍꯥꯏꯔꯛꯏ, "ꯄ꯭ꯔꯦꯃꯤ, ꯔꯤꯇꯥ, ꯅꯕꯥꯅꯤ ꯆꯠꯂꯒꯦ ꯍꯥꯏꯔꯤꯔꯣ?" ꯄ꯭ꯔꯦꯃꯤꯅ, "ꯍꯣꯏ ꯇꯥꯝꯆꯧ, ꯉꯥꯏꯍꯥꯛꯇꯪ ꯆꯠꯂꯨꯈꯤꯒꯦ, ꯍꯣꯔꯦꯟ ꯅꯨꯃꯤꯗꯥꯡ ꯋꯥꯏꯔꯝ ꯑꯃꯨꯛ ꯂꯥꯛꯀꯦ꯫" "ꯆꯠꯂꯨꯔꯣ, ꯆꯠꯂꯨꯔꯣ꯫" ꯃꯥꯒꯤ ꯄꯣꯀꯦꯠꯇꯒꯤ ꯋꯥꯂꯦꯠꯇꯣ ꯂꯧꯊꯣꯛꯑꯒ ꯄꯩꯁꯥ ꯈꯔ ꯂꯧꯊꯣꯛꯑꯒ ꯄꯤꯔꯛꯏ꯫ "ꯁꯦ, ꯁꯦ, ꯅꯣꯏ ꯑꯍꯨꯝꯒꯤꯅꯤ, ꯀꯩꯅꯣꯝꯃ ꯂꯩꯔꯒ ꯆꯥꯃꯤꯟꯅꯔꯣ꯫" ꯄꯩꯁꯥꯗꯣ ꯅꯥꯎꯕꯤꯅ ꯏꯕꯣꯆꯧꯕꯒꯤ ꯃꯈꯨꯠꯇꯒꯤ ꯇꯥꯞ ꯂꯥꯎꯅ ꯂꯧꯔꯒ ꯃꯁꯤꯡ ꯊꯤ꯫ "ꯑꯦ, ꯁꯤ ꯈꯛꯇ? ꯌꯥꯔꯣꯏ, ꯌꯥꯔꯣꯏ, ꯈꯔꯒ ꯍꯥꯞꯄꯛꯑꯣ꯫ ꯏꯅꯝꯃ ꯃꯁꯛ ꯐꯖꯕꯤ ꯑꯃ ꯂꯥꯛꯑꯒꯕꯨ ꯁꯤ ꯈꯛ ꯄꯤꯕ ꯌꯥꯔꯣꯏ꯫ ꯌꯥꯔꯣꯏ ꯍꯥꯏꯁꯤꯅꯤꯀꯣ ꯇꯥꯝꯆꯧ, ꯈꯔꯒ ꯍꯥꯞꯄꯛꯑꯣ꯫" ꯏꯕꯣꯆꯧꯕꯗꯨ ꯅꯣꯛꯂꯛꯏ, ꯑꯗꯨꯒ ꯄꯩꯁꯥꯗꯣ ꯈꯔ ꯑꯃꯨꯛ ꯂꯧꯊꯣꯛꯑꯒ ꯄꯤꯒꯦ ꯇꯧꯕꯅꯤ꯫ ꯑꯗꯨꯕꯨ ꯋꯥꯂꯦꯠꯇꯣ ꯅꯥꯎꯕꯤꯅ ꯇꯥꯞ ꯂꯥꯎꯅ ꯃꯨꯟꯈ꯭ꯔꯦ꯫ ꯅꯥꯎꯕꯤꯒꯤ ꯃꯇꯧꯗꯨꯗ ꯏꯕꯣꯆꯧꯕꯅ, "ꯍꯩ, ꯀꯔꯤ ꯑꯉꯥꯡꯅꯣꯅꯦ ꯃꯁꯤꯕꯣ? ꯐꯖꯅ ꯂꯧꯕ ꯌꯥꯗ꯭ꯔꯣ? ꯍꯦꯛꯇ ꯂꯥꯛꯏ ꯍꯥꯏ ꯋꯥꯅꯦ꯫ ꯂꯣꯏꯅ ꯁꯦꯒꯥꯏꯔꯅꯤꯅꯦ꯫ ꯆꯦꯛꯂꯥ ꯆꯤꯡꯒꯟꯕꯤꯁꯤꯗꯤ꯫ ꯑꯁ, ꯑꯩꯈꯣꯏ ꯇꯥꯝꯆꯧꯁꯤꯗꯤ ꯈꯪꯉꯤ ꯃꯤ, ꯈꯪꯂꯥꯎ ꯈꯪꯂꯥꯎ ꯍꯦꯛꯇ ꯂꯥꯎꯔꯛꯏ꯫ ꯆꯣꯞꯂꯗꯤ ꯈꯪ ꯇꯥꯕ꯫ ꯇꯞꯅ ꯂꯧꯕ ꯌꯥꯗ꯭ꯔꯣ ꯅꯪꯕꯣ? ꯇꯥꯝꯆꯧꯁꯨ ꯄꯤꯒꯦꯅ ꯇꯧꯔꯤꯗꯅ꯫ ꯇꯥꯕ ꯍꯦꯛꯇ ꯂꯥꯛꯏꯗꯣ ꯀꯩꯒꯤꯅꯣ ꯍꯥꯏ ꯋꯥꯅꯦ?" ꯅꯥꯎꯕꯤ ꯃꯆꯤꯟꯒꯗꯣ ꯄꯩꯊꯣꯛꯑꯒ, "ꯈꯔ ꯆꯣꯞꯆꯕꯗꯣ ꯄꯩꯁꯥꯒꯤ ꯃꯇꯥꯡꯅꯤꯅ꯫ ꯄꯩꯁꯥꯅꯦꯕꯨ ꯍꯥꯏꯔꯗꯤ ꯇꯥꯕ ꯍꯦꯛꯇ ꯂꯥꯛꯀꯗꯕꯅꯤ ꯇꯥꯝꯆꯧ꯫" "ꯅꯪ ꯃꯉꯥꯏꯔꯦꯅꯦ ꯇꯥꯞ ꯇꯥꯛꯂꯛꯄ ꯍꯩꯔꯤꯁꯦ꯫" "ꯍꯣ, ꯈꯔ ꯍꯩꯌꯦ ꯇꯥꯝꯆꯧ ꯅꯆꯟꯁꯦ꯫" ꯅꯥꯎꯕꯤꯒꯤ ꯃꯇꯧꯗꯨꯗ ꯂꯩꯁꯥꯕꯤ ꯑꯅꯤꯗꯨ ꯌꯦꯡꯅꯔꯒ ꯅꯣꯛꯏ꯫ ꯋꯥꯂꯦꯠꯇꯒꯤ ꯄꯩꯁꯥꯗꯣ ꯑꯔꯩꯈꯩ ꯂꯧꯊꯣꯛꯑꯒ ꯋꯥꯂꯦꯠꯇꯣ ꯃꯥꯒꯤ ꯇꯥꯝꯆꯧꯗ ꯁꯠ ꯑꯃꯨꯛ ꯂꯪꯁꯤꯜꯂꯤ꯫ ꯑꯗꯨꯒ ꯄꯩꯁꯥꯗꯣ ꯃꯁꯤꯡ ꯊꯤꯔꯤ꯫ "ꯏꯁ, ꯁꯤ ꯑꯣꯏꯔꯗꯤ ꯌꯥꯔꯦ꯫ ꯔꯤꯇꯥ, ꯄ꯭ꯔꯦꯃꯤ, ꯂꯥꯛꯑꯣ꯫ ꯄꯩꯁꯥꯁꯤꯅꯅꯦ ꯑꯩꯈꯣꯏ ꯑꯍꯨꯝ ꯊꯣꯛꯄ ꯇꯧꯔꯁꯤ꯫" ꯋꯥꯗꯣ ꯍꯥꯏꯔꯒ ꯑꯍꯨꯝꯗꯣ ꯊꯣꯛꯃꯤꯟꯅꯈ꯭ꯔꯦ꯫ ꯏꯕꯣꯆꯧꯕꯗꯣ ꯂꯩꯁꯥꯕꯤ ꯑꯍꯨꯝꯗꯨꯗ ꯌꯦꯡꯂꯒ ꯅꯣꯛꯍꯧꯔꯤ꯫ ꯅꯥꯎꯕꯤꯗꯣ ꯊꯣꯡꯖꯤꯟ ꯃꯌꯥ ꯌꯧꯔꯛꯄꯒ ꯆꯞ ꯂꯦꯞꯄꯤ꯫ ꯑꯗꯨꯒ ꯃꯃꯥꯏꯗꯣ ꯑꯃꯨꯛ ꯂꯩꯁꯤꯜꯂꯒ, "ꯇꯥꯝꯆꯧ, ꯏꯅꯝꯃꯗꯣ ꯀꯥꯗ ꯃꯇꯣꯝ ꯂꯩꯍꯧꯕꯅꯤ꯫ ꯃꯊ꯭ꯋꯥꯏ ꯅꯨꯡꯉꯥꯏꯍꯧꯗꯕꯅꯤ꯫ ꯀꯞꯀꯦ ꯀꯞꯀꯦ ꯇꯧꯍꯧꯕꯅꯤ꯫ ꯏꯅꯝꯃꯒꯤ ꯃꯅꯥꯛꯇ ꯀꯥꯔꯣ, ꯑꯗꯨꯒ ꯈꯔ ꯊꯦꯝꯕꯤꯔꯨꯆꯣ꯫ ꯑꯩꯗꯤꯅꯦ, ꯏꯅꯝꯃꯗꯣ ꯀꯞꯍꯜꯂꯝꯕꯗꯤ ꯌꯥꯔꯣꯏꯀꯣ꯫ ꯑꯩ ꯑꯃꯨꯛ ꯆꯠꯂꯨꯈꯤꯒꯦ꯫" ꯋꯥꯗꯣ ꯍꯥꯏꯔꯝꯃꯒ ꯆꯠꯈ꯭ꯔꯦ ꯑꯍꯨꯝꯗꯣ꯫ ꯅꯥꯎꯕꯤꯒꯤ ꯋꯥꯗꯨꯗ ꯏꯕꯣꯆꯧꯕꯗꯣ ꯁꯣꯔ ꯑꯁꯥꯡꯕ ꯑꯃ ꯍꯣꯟꯗꯣꯛꯏ꯫ ꯑꯗꯨꯒ ꯁꯣꯐꯥꯗꯨꯗ ꯃꯁꯥꯗꯣ ꯄꯨꯂꯞ ꯑꯣꯏꯅ ꯉꯥꯊꯔꯒ ꯃꯊꯥ ꯁꯥꯅ ꯐꯝꯂꯤ꯫ ꯀꯥ ꯃꯅꯨꯡꯗꯅꯤ꯫ ꯃꯂꯌꯥꯗꯣ ꯃꯇꯣꯝꯇ ꯂꯩꯕ ꯃꯇꯝꯁꯤꯗꯗꯤ ꯃꯄꯨꯛꯅꯤꯡꯗꯣ ꯌꯥꯝ ꯅꯨꯡꯁꯤꯔꯛꯏ꯫ ꯐꯃꯨꯡ ꯃꯆꯤꯗꯨꯗ ꯐꯝꯂꯝꯕꯗꯒꯤ ꯇꯞꯅ ꯍꯧꯒꯠꯂꯒ ꯀꯥꯒꯤ ꯊꯣꯡꯅꯥꯎ ꯃꯌꯥꯗꯨꯗ ꯇꯞꯅ ꯆꯪꯁꯤꯜꯂꯛꯏ꯫ ꯊꯣꯡꯅꯥꯎ ꯃꯌꯥꯗꯨꯗ ꯂꯦꯞꯂꯒ ꯑꯍꯥꯡꯕ ꯑꯇꯤꯌꯥ ꯃꯈꯣꯏꯕꯨ ꯇꯨꯃꯤꯟ ꯌꯦꯡꯂꯤ꯫ ꯀꯞꯅꯤꯡꯕꯅ ꯃꯁꯥ ꯄꯨꯝꯕꯁꯨ ꯐꯨꯡꯒꯠꯂꯕꯅꯤ꯫ ꯄꯤꯔꯥꯡ ꯃꯥꯁꯨ ꯃꯅꯤꯡ ꯇꯝꯂꯤ꯫ ꯉꯁꯤꯗꯤ ꯐꯥꯖꯤꯟ ꯄꯨꯟꯁꯤꯟꯕ ꯉꯝꯗ꯭ꯔꯦ꯫ ꯃꯤꯠꯂꯨꯗꯒꯤ ꯇꯥꯔꯛꯂꯤꯕ ꯄꯤꯔꯥꯡ ꯃꯥꯁꯨ ꯃꯅꯤꯡ ꯇꯝꯂꯤ꯫ ꯑꯇꯠ ꯑꯈꯝ ꯂꯩꯇ ꯁꯤꯟꯊꯔꯤ꯫ ꯑꯗꯨꯕꯨ ꯇꯨꯡꯂꯣꯝꯗꯒꯤ ꯌꯥꯝ ꯇꯞꯄ ꯈꯣꯟꯖꯦꯜ ꯍꯥꯏꯔꯛꯏ, "ꯁꯤꯗ ꯀꯩꯗꯧꯔꯤꯅꯣ?" ꯈꯣꯟꯖꯦꯜꯗꯨꯗ ꯃꯂꯌꯥ ꯃꯄꯤꯇꯅ ꯆꯣꯠꯂꯕ ꯃꯃꯤꯠ ꯑꯅꯤꯗꯣ ꯇꯞꯅ ꯎꯏꯁꯤꯜꯂꯤ꯫ "ꯀꯩꯁꯨ ꯇꯧꯗꯦ, ꯁꯨꯝ ꯂꯦꯞꯄꯅꯤ꯫" ꯏꯕꯣꯆꯧꯕꯗꯣ ꯃꯥꯒꯤ ꯃꯂꯌꯥꯕꯨ ꯇꯨꯡꯂꯣꯝꯗꯒꯤ ꯇꯞꯅ ꯀꯣꯟꯕꯤꯔꯛꯏ꯫ "ꯀꯞꯂꯤꯔꯣ ꯅꯪꯕꯣ?" "ꯀꯞꯇꯦ꯫" "ꯀꯞꯀꯅꯨ꯫ ꯅꯪꯅ ꯀꯞꯄꯁꯦ ꯇꯥꯝꯆꯧ ꯅꯨꯡꯉꯥꯏꯇꯦ꯫ ꯑꯩꯒꯤꯗꯤ, ꯅꯨꯡꯁꯤꯕꯤꯒꯤꯗꯤ ꯇꯥꯝꯆꯧ ꯂꯩꯔꯤꯁꯤꯗꯤ꯫" ꯃꯂꯥꯌꯥ ꯃꯃꯥꯏꯗꯣ ꯇꯞꯅ ꯂꯩꯁꯤꯜꯂꯤ, ꯑꯗꯨꯒ ꯃꯥꯒꯤ ꯇꯥꯝꯆꯧꯗ ꯌꯦꯡꯂꯒ, "ꯇꯥꯝꯆꯧ, ꯑꯩꯁꯦ ꯂꯥꯏꯕꯛ ꯌꯥꯝ ꯊꯤꯀꯣ꯫ ꯑꯩꯒꯤ ꯃꯄꯣꯛꯁꯦ ꯅꯨꯡꯁꯤꯗ꯭ꯔꯥ? ꯑꯁꯨꯛ ꯇꯣꯟꯅ ꯄꯣꯛꯄ ꯃꯄꯣꯛꯁꯦ ꯌꯥꯝ ꯋꯥꯔꯧꯏ꯫ ꯅꯤꯉꯣꯜ ꯑꯣꯏꯅ ꯄꯣꯛꯂꯨꯕꯅ ꯏꯄꯥꯝ ꯂꯝꯗꯝ ꯊꯥꯗꯣꯛꯂꯞ ꯌꯨꯝꯕꯥꯟ ꯄꯨꯟꯁꯤꯗ ꯈꯣꯡꯗꯥꯔꯦ ꯉꯁꯤꯗꯤ꯫ ꯄꯨꯝꯅꯃꯛꯇꯣ ꯊꯥꯗꯣꯛꯑꯝꯃꯒ ꯅꯪꯒꯤ ꯁꯥꯒꯩꯁꯤꯗ ꯇꯤꯜꯂꯔꯦ꯫ ꯅꯨꯡꯁꯤꯕ ꯅꯪꯒꯤ ꯅꯨꯡꯁꯤ ꯅꯥꯀꯥ ꯌꯧꯔꯛꯂꯕ ꯃꯤꯀꯨꯞꯁꯤꯗꯗꯤ ꯏꯄꯥꯝ ꯂꯝꯗꯝꯅ ꯃꯤꯔꯥꯏꯕꯤꯔꯕꯤ ꯅꯪꯒꯤ ꯃꯂꯥꯌꯥꯒꯤ ꯄꯨꯟꯁꯤꯗꯤ ꯅꯥꯏꯇꯣꯝ ꯑꯣꯏꯔꯦ꯫ ꯑꯩꯒꯤꯅꯤ ꯍꯥꯏꯕꯗ ꯀꯅꯥꯁꯨꯕ ꯐꯪꯗ꯭ꯔꯦ꯫ ꯇꯣꯜꯂꯦ ꯅꯤꯉꯣꯜ ꯑꯣꯏꯕꯤꯒꯤ ꯃꯄꯣꯛ꯫ ꯑꯁꯨꯛ ꯇꯣꯟꯕ ꯃꯄꯣꯛꯁꯤꯕꯨ ꯅꯤꯉꯣꯜ ꯑꯣꯏꯕꯤꯁꯤꯡꯒꯤ ꯍꯧꯅꯁꯥꯔꯥ? ꯅꯤꯉꯣꯜ ꯑꯣꯏꯕꯤꯁꯤꯡꯒꯤ ꯃꯄꯣꯛ ꯃꯥꯕꯨ ꯁꯦꯝꯕꯤꯔꯤꯕ ꯏꯁꯣꯔ ꯃꯥꯕꯨꯗꯤ ꯃꯂꯥꯌꯥꯅ ꯋꯥꯔꯧꯗꯕ ꯉꯝꯗꯦ꯫ ꯃꯥꯕꯨꯗꯤ ꯁꯥꯊꯤꯅ ꯋꯥꯔꯧꯏ꯫" ꯃꯂꯥꯌꯥꯗꯣ ꯍꯤꯛ ꯍꯤꯛ ꯂꯥꯎꯅ ꯀꯞꯂꯤ꯫ ꯏꯕꯣꯆꯧꯕꯗꯣ ꯃꯂꯥꯌꯥꯕꯨ ꯃꯊꯥꯗ ꯆꯦꯠꯅ ꯀꯣꯟꯈ꯭ꯔꯦ꯫ "ꯃꯥꯂꯤ, ꯑꯩꯒꯤ ꯃꯂꯥꯌꯥꯕꯨ ꯀꯅꯥꯅ ꯂꯥꯏꯕꯛ ꯊꯤꯕꯤꯅꯤ ꯍꯥꯏꯔꯤꯅꯣ? ꯅꯪꯒꯤ ꯃꯄꯣꯛꯁꯤꯕꯨ ꯁꯦꯝꯕꯤꯔꯤꯕ ꯏꯁꯣꯔ ꯃꯥꯅ ꯅꯪꯒꯤ ꯃꯄꯣꯛꯇꯣ ꯊꯤꯅ ꯇꯝꯂꯕꯁꯨ, ꯇꯥꯝꯆꯧꯅ ꯅꯪꯕꯨꯗꯤ ꯂꯥꯏꯕꯛ ꯊꯤꯕꯤ ꯑꯃꯗꯤ ꯈꯛ ꯑꯣꯏꯍꯜꯂꯣꯏ꯫ ꯄꯨꯝꯅꯃꯛꯇꯒꯤ ꯑꯩꯒꯤ ꯃꯥꯂꯤꯅ ꯈ꯭ꯋꯥꯏꯗꯒꯤ ꯂꯥꯏꯕꯛ ꯐꯕꯤ ꯃꯄꯣꯛ ꯑꯃ ꯑꯣꯏꯍꯟꯒꯅꯤ꯫ ꯅꯄꯥꯝ ꯂꯝꯗꯝꯅ ꯏꯟꯊꯣꯛꯄꯤꯔꯦ ꯍꯥꯏꯕꯒꯤꯗꯃꯛꯇꯕꯨ ꯑꯗꯨꯛ ꯊꯃꯣꯏ ꯁꯣꯛꯄ ꯋꯥꯕꯨ ꯍꯥꯏꯕ ꯍꯧꯅꯕ꯭ꯔꯣ? ꯄꯨꯝꯅꯃꯛꯅ ꯅꯪꯕꯨ ꯏꯟꯊꯣꯛꯂꯕꯁꯨ ꯅꯪꯒꯤꯗꯃꯛꯇ ꯇꯥꯝꯆꯧ ꯂꯩꯔꯤꯁꯤꯗꯤ꯫ ꯇꯥꯝꯆꯧ ꯂꯩ ꯍꯥꯏꯕꯁꯤ ꯀꯔꯤꯒꯤ ꯀꯥꯎꯔꯤꯅꯣ? ꯂꯦꯞꯂꯤꯌꯦ, ꯈꯣꯡꯐꯝ ꯑꯃꯠꯇ ꯂꯦꯡꯗꯅ꯫ ꯇꯥꯝꯆꯧꯅ ꯆꯤꯡꯖꯥꯎꯒꯨꯝ ꯂꯦꯞꯂꯤꯌꯦ꯫ ꯅꯪꯇꯒꯤꯅꯤ ꯑꯩꯅ ꯍꯤꯡꯂꯤꯁꯦ꯫ ꯅꯪꯒꯤꯗꯃꯛ ꯑꯩꯒꯤ ꯃꯥꯂꯤꯅꯤꯅ ꯀꯔꯤꯒꯤ ꯅꯥꯏꯇꯣꯝ ꯑꯣꯏꯗꯧꯔꯤꯅꯣ? ꯑꯩ ꯂꯩ꯫ ꯅꯪꯒꯤꯗꯃꯛ ꯇꯥꯝꯆꯧ ꯂꯩ꯫" ꯃꯂꯥꯌꯥꯗꯣ ꯃꯥꯒꯤ ꯇꯥꯝꯆꯧ ꯅꯨꯡꯉꯥꯏꯇ꯭ꯔꯦ ꯍꯥꯏꯕ ꯈꯪꯂꯦ꯫ ꯃꯁꯥꯗꯣ ꯈꯔ ꯇꯞꯊꯔꯛꯏ꯫ ꯃꯈꯨꯠ ꯅꯥꯝꯃꯅ ꯏꯕꯣꯆꯧꯕꯒꯤ ꯐꯨꯔꯤꯠ ꯀꯨꯗꯥꯝꯗꯣ ꯄꯥꯏꯔꯒ ꯁꯥꯟꯅꯩ꯫ "ꯑꯩꯒꯤ ꯇꯥꯝꯆꯧꯅ ꯏꯅꯥꯛꯇ ꯂꯦꯡꯗꯅ ꯂꯩꯔꯤꯉꯩꯗꯤ ꯑꯩꯒꯤꯗꯤ ꯀꯩꯁꯨ ꯋꯥꯠꯇꯦ꯫ ꯑꯗꯨ ꯇꯥꯝꯆꯧ, ꯑꯩꯈꯣꯏ ꯃꯥꯁꯦ ꯌꯥꯝ ꯐꯠꯇꯦ꯫ ꯇꯥꯃꯣꯒ ꯇꯥꯃꯤꯌꯥꯏꯒ ꯇꯥꯝꯆꯥꯒꯅ ꯁꯥꯎꯔꯁꯨ ꯏꯃꯥꯅ ꯊꯦꯝꯖꯤꯟꯕꯤꯔꯗꯤ ꯏꯕꯨꯡꯁꯤꯡꯅ ꯑꯩꯕꯨ ꯁꯣꯏꯗꯅꯁꯨ ꯂꯧꯁꯤꯟꯕꯤꯔꯝꯒꯗꯕꯅꯤ꯫ ꯑꯗꯨꯕꯨ ꯏꯃꯥꯅ ꯍꯦꯟꯅ ꯃꯩ ꯆꯨꯁꯤꯟꯕꯗꯒꯤ ꯇꯥꯃꯣ ꯍꯣꯏꯅ ꯑꯩꯕꯨ ꯏꯟꯊꯣꯛꯄꯅꯤ꯫ ꯃꯃꯥ ꯑꯃ ꯑꯣꯏꯔꯒ ꯑꯄꯣꯛꯄꯤ ꯃꯆꯥ ꯅꯤꯉꯣꯜꯕꯨ ꯏꯟꯊꯣꯛꯄ ꯉꯝꯕꯤ ꯃꯃꯥꯁꯦ ꯀꯔꯝꯕ ꯃꯃꯥꯅꯣ ꯇꯥꯝꯆꯧ?" "ꯃꯥꯂꯤ꯫" "ꯇꯥꯝꯆꯧ, ꯇꯥꯝꯆꯧꯒꯤ ꯏꯃꯥꯗꯤ ꯌꯥꯝ ꯐꯩ꯫ ꯃꯃꯥ ꯑꯃꯅꯤ ꯍꯥꯏꯕꯗ ꯃꯇꯤꯛ ꯆꯥꯕꯤ ꯃꯃꯥꯅꯤ꯫ ꯃꯌꯥ, ꯑꯩꯁꯨ ꯌꯥꯝ ꯐꯩ꯫ ꯑꯗꯨꯕꯨ ꯑꯩꯒꯤ ꯏꯃꯥꯗꯤ ꯀꯗꯥꯏ? ꯃꯃꯥ ꯈꯨꯗꯤꯡꯃꯛ ꯇꯥꯝꯆꯧꯒꯤ ꯏꯃꯥꯒꯨꯝꯅ ꯇꯧꯔꯕꯗꯤ ꯃꯃꯥ ꯃꯆꯥ ꯑꯝꯇ ꯀꯥꯏꯅꯔꯝꯂꯣꯏ꯫ ꯌꯦꯛꯅꯕ, ꯃꯨꯛꯅꯕꯁꯨ ꯑꯝꯇ ꯂꯩꯔꯝꯃꯣꯏ꯫ ꯑꯗꯨꯕꯨ ꯑꯩꯒꯤ ꯏꯃꯥꯗꯤ ꯂꯣꯏ ꯍꯨꯟꯅꯔꯦ, ꯇꯥꯝꯆꯧ꯫" ꯏꯕꯣꯆꯧꯕꯗꯣ ꯃꯂꯌꯥꯕꯨ ꯃꯊꯥꯗ ꯍꯦꯟꯅ ꯆꯦꯠꯅ ꯀꯣꯟꯁꯤꯜꯂꯤ꯫ ꯑꯗꯨꯒ ꯌꯥꯝ ꯅꯨꯡꯁꯤꯅ ꯊꯦꯝꯖꯤꯟꯕꯤꯔꯛꯏ꯫ "ꯍꯣꯏꯁꯦ, ꯍꯣꯏꯁꯦ, ꯐꯔꯦꯁꯦ, ꯇꯣꯛꯑꯣ꯫ ꯀꯩꯁꯨ ꯈꯟꯖꯤꯜꯂꯨꯔꯅꯨ꯫ ꯄꯨꯝꯅꯃꯛꯇꯣ ꯍꯧꯈ꯭ꯔꯦꯗꯅ꯫ ꯍꯧꯖꯤꯛꯇꯤ ꯑꯋꯥꯕ ꯅꯨꯡꯉꯥꯏꯇꯕ ꯄꯨꯝꯕ ꯀꯥꯎꯊꯣꯛꯑꯒꯅꯦ, ꯇꯨꯡꯗ ꯂꯥꯛꯀꯗꯕ ꯑꯩꯈꯣꯏ ꯑꯅꯤꯒꯤ ꯄꯨꯟꯁꯤꯗ ꯅꯨꯡꯉꯥꯏ ꯌꯥꯏꯐꯅ, ꯑꯌꯦꯠ ꯑꯄꯟ ꯂꯩꯇꯕ ꯄꯨꯟꯁꯤ ꯑꯃ ꯑꯣꯏꯅꯕꯅꯦ, ꯑꯐꯕ ꯑꯆꯨꯝꯕ ꯃꯥꯏꯀꯩꯗ ꯆꯠꯄ ꯍꯧꯔꯁꯤ꯫ ꯑꯐꯕꯗ ꯈꯟꯁꯤ, ꯑꯆꯨꯝꯕꯗ ꯆꯠꯁꯤ꯫ ꯌꯦꯛꯅꯕ ꯊꯝꯒꯨꯝꯁꯤ꯫ ꯀꯅꯥꯕꯨꯁꯨ ꯅꯤꯟꯗꯥ ꯇꯧꯒꯨꯝꯁꯤ꯫ ꯊꯦꯡꯅꯕ ꯇꯥꯕꯅꯤ, ꯃꯥꯌꯣꯛꯅꯕ ꯇꯥꯕꯅꯤꯗꯅ꯫" "ꯇꯥꯝꯆꯧ, ꯉꯁꯤꯁꯦ ꯑꯩꯈꯣꯏꯅꯤ ꯆꯦꯟꯕꯒꯤ ꯅꯣꯡꯉꯥꯟꯕ ꯅꯨꯃꯤꯠꯅꯤ꯫ ꯏꯕꯨꯡꯁꯤꯡꯅ ꯑꯩꯕꯨ ꯂꯧꯁꯤꯟꯕꯤꯔꯝꯕ ꯇꯥꯔꯝꯃꯗꯤ, ꯍꯣꯔꯦꯟ ꯅꯨꯃꯤꯗꯥꯡꯗꯣ ꯑꯩꯕꯨ ꯊꯤꯟꯅꯕ ꯁꯅꯥ ꯂꯤꯛꯀꯣꯟ, ꯐꯖꯕ ꯐꯤꯔꯣꯜ, ꯑꯊꯨꯝ ꯑꯍꯥꯎ ꯀꯌꯥ ꯂꯩꯗꯨꯅ ꯁꯥꯒꯩꯁꯤꯒꯤ ꯃꯤꯌꯥꯝꯅ ꯀꯣꯏꯂꯥꯡ ꯂꯥꯡꯅꯕꯗꯣ ꯑꯩꯒꯤꯗꯃꯛꯇꯗꯤ ꯍꯥꯡꯂꯔꯣꯏꯀꯣ꯫ ꯑꯩꯅ ꯆꯠꯂꯝꯗꯥꯏꯗ ꯇꯥꯝꯆꯧꯅ ꯃꯊꯥꯗ ꯆꯦꯠꯅ ꯀꯣꯟꯕꯤꯔꯒ, ꯀꯣꯛꯇ ꯅꯥꯟꯕꯤꯔꯒ ꯄꯩꯁꯥꯒ ꯃꯌꯥꯝ ꯄꯤꯕꯗꯣ ꯃꯂꯌꯥꯒꯤꯗꯤ ꯍꯥꯡꯂꯔꯣꯏꯀꯣ, ꯇꯥꯝꯆꯧ꯫" ꯃꯂꯌꯥꯒꯤ ꯄꯦꯟꯗꯕ ꯋꯥꯀꯠ ꯃꯌꯥꯝꯁꯤ ꯇꯥꯔꯒ ꯅꯨꯄꯥ ꯑꯣꯏꯔꯕꯁꯨ ꯏꯕꯣꯆꯧꯕꯒꯤ ꯊꯃꯣꯏꯗꯤ ꯃꯆꯦꯠ ꯇꯥꯏꯅ ꯀꯥꯏꯔꯦ꯫ ꯃꯈꯣꯜꯗꯤ ꯊꯣꯛꯇ ꯊꯃꯣꯏꯅꯨꯡꯗ ꯇꯨꯃꯤꯟ ꯀꯞꯂꯦ꯫ "ꯀꯔꯤꯒꯤ ꯅꯪꯕꯨ ꯊꯤꯜꯂꯣꯏꯗꯧꯔꯤꯅꯣ? ꯐꯖ ꯐꯖꯕ ꯐꯤꯔꯣꯜ, ꯁꯅꯥ ꯂꯤꯛꯀꯣꯟ, ꯑꯊꯨꯝ ꯑꯍꯥꯎ ꯃꯌꯥꯝ ꯑꯃ ꯂꯩꯔꯒ ꯅꯪꯕꯨ ꯊꯤꯟꯅꯕ ꯇꯥꯝꯆꯧꯅ ꯁꯤꯟꯒꯅꯤ꯫ ꯑꯍꯜꯁꯤꯡꯅ ꯂꯨꯍꯣꯡꯕꯒꯤ ꯅꯨꯃꯤꯠꯁꯤꯗ ꯌꯦꯞꯅꯈꯤꯁꯅꯨ꯫ ꯂꯨꯍꯣꯡꯕ ꯅꯨꯃꯤꯠ ꯂꯦꯞꯈꯤꯕꯒ ꯅꯪꯕꯨ ꯊꯤꯟꯒꯅꯤ꯫ ꯅꯪꯅ ꯏꯅꯥꯛꯇꯒꯤ ꯆꯠꯂꯝꯗꯥꯏ ꯇꯥꯝꯆꯧꯅ ꯅꯀꯣꯛꯇ ꯅꯨꯡꯁꯤꯅ ꯅꯥꯟꯕꯤꯒꯅꯤ꯫ ꯄꯩꯁꯥꯒꯁꯦ ꯃꯌꯥꯝ ꯄꯤꯗꯧꯔꯤꯅꯦ ꯇꯥꯝꯆꯧꯅ꯫" ꯏꯕꯣꯆꯧꯕꯒꯤ ꯋꯥꯗꯨꯗ ꯃꯂꯌꯥꯗꯣ ꯀꯞꯅꯣꯛ ꯇꯧꯔꯛꯏ꯫ "ꯏꯁ, ꯇꯥꯝꯆꯧꯗꯤ ꯑꯩꯕꯨ ꯀꯗꯥꯏꯗ ꯊꯤꯟꯗꯧꯔꯤꯕ꯭ꯔꯥ?" "ꯔꯤꯀꯤꯗꯣ ꯂꯥꯛꯑꯣ ꯍꯥꯏꯈ꯭ꯔꯕꯅꯤ꯫ ꯗ꯭ꯌꯨꯇꯤ ꯇꯧꯔꯤ, ꯅꯨꯃꯤꯗꯥꯡ ꯋꯥꯏꯔꯝ ꯄꯨꯟꯅ ꯂꯥꯛꯑꯒꯦꯅ ꯍꯥꯏꯔꯛꯏ꯫ ꯔꯤꯀꯤꯒ ꯇꯥꯟꯅꯔꯒ ꯇꯥꯝꯆꯧꯅ ꯅꯪꯒꯤ ꯅꯅꯤꯡ ꯊꯨꯡꯅꯕ ꯁꯤꯟꯒꯦ꯫ ꯑꯗꯣ ꯍꯌꯦꯡ ꯐꯥꯎꯗꯪꯗꯤ ꯉꯥꯏꯕꯤꯌꯨꯀꯣ꯫ ꯇꯥꯝꯆꯧꯅ ꯍꯥꯏꯕ ꯌꯥꯕꯤꯌꯣꯕ꯫" "ꯑꯩ ꯇꯥꯝꯆꯧꯅ ꯍꯥꯏꯕ ꯌꯥꯒꯦ꯫" ꯏꯕꯣꯆꯧꯕꯗꯣ ꯃꯂꯌꯥꯕꯨ ꯀꯣꯜꯂꯤꯕꯗꯨ ꯇꯞꯅ ꯊꯥꯗꯣꯛꯏ, ꯑꯗꯨꯒ ꯃꯃꯥꯡꯗ ꯂꯦꯞꯍꯜꯂꯤ꯫ ꯃꯈꯨꯠ ꯑꯅꯤꯗꯨꯅ ꯃꯂꯌꯥꯒꯤ ꯃꯃꯥꯏꯗꯨꯗ ꯄꯨꯂꯞ ꯑꯣꯏꯅ ꯄꯥꯏꯁꯤꯜꯂꯒ ꯈꯨꯗꯣꯝꯕꯤ ꯑꯅꯤꯗꯨꯅ ꯃꯂꯌꯥꯒꯤ ꯑꯆꯣꯠꯄ ꯃꯃꯤꯠ ꯑꯅꯤꯗꯣ ꯇꯞꯅ ꯇꯞꯅ ꯇꯩꯊꯣꯛꯄꯤ꯫ "ꯀꯩꯁꯨ ꯈꯜꯂꯨꯔꯅꯨꯁꯦ, ꯇꯥꯝꯆꯧ ꯂꯩ ꯅꯪꯒꯤꯗꯃꯛ꯫ ꯂꯥꯎ, ꯉꯥꯛꯇꯪ ꯄꯣꯊꯥꯔꯣ ꯂꯥꯎ, ꯋꯥꯔꯝꯃꯅꯤ꯫" ꯏꯕꯣꯆꯧꯕꯅ ꯃꯂꯌꯥꯕꯨ ꯄꯨꯁꯤꯟꯕꯤꯔꯦ, ꯑꯗꯨꯒ ꯐꯃꯨꯡꯗ ꯍꯤꯞꯍꯜꯂꯤ꯫ "ꯁꯦ, ꯉꯥꯛꯇꯪ ꯇꯨꯝꯊꯣꯛꯑꯣ, ꯅꯨꯃꯤꯗꯥꯡ ꯋꯥꯏꯔꯝ ꯇꯥꯝꯆꯧ ꯑꯃꯨꯛ ꯍꯧꯗꯣꯛꯄꯤꯔꯛꯀꯦ꯫" ꯃꯂꯌꯥꯗꯣ ꯏꯕꯣꯆꯧꯕꯗ ꯅꯣꯛꯐꯦꯠ ꯇꯧꯔꯤ, ꯑꯗꯨꯒ ꯃꯃꯤꯠꯇꯣ ꯃꯤꯠꯆꯥꯟꯅꯕ ꯉꯝꯗ ꯇꯞꯅ ꯎꯏꯁꯤꯟꯈ꯭ꯔꯦ꯫ ꯏꯕꯣꯆꯧꯕꯁꯨ ꯐꯃꯨꯡ ꯃꯆꯤꯗꯨꯗ ꯐꯝꯂꯒ ꯃꯂꯌꯥꯒꯤ ꯃꯀꯣꯛꯇꯨꯗ ꯇꯞꯅ ꯇꯞꯅ ꯅꯥꯟꯕꯤꯔꯤ꯫ ꯃꯂꯌꯥꯗꯨꯃꯛ ꯇꯨꯝꯊꯈ꯭ꯔꯦ꯫ ꯏꯕꯣꯆꯧꯕꯗꯣ ꯃꯥꯒꯤ ꯃꯂꯌꯥꯅ ꯇꯨꯝꯂꯤꯕꯗꯣ ꯌꯥꯝ ꯅꯨꯡꯉꯥꯏꯇꯅ ꯌꯦꯡꯉꯤ꯫ ꯉꯥꯏꯍꯥꯛ ꯌꯦꯡꯂꯕ ꯇꯨꯡꯗ ꯃꯂꯌꯥꯒꯤ ꯂꯥꯏꯕꯛꯇ ꯑꯃꯨꯛꯇꯪ ꯅꯨꯡꯁꯤꯅ ꯆꯨꯞꯄꯤꯔꯝꯃꯒ ꯏꯕꯣꯆꯧꯕꯗꯣ ꯀꯥꯗꯨꯗꯒꯤ ꯇꯞꯅ ꯊꯣꯔꯛꯏ꯫ ꯀꯥꯒꯤ ꯊꯣꯡꯗꯣ ꯇꯞꯅ ꯉꯥꯁꯤꯜꯂꯝꯂꯒ ꯏꯕꯣꯆꯧꯕꯗꯣ ꯌꯨꯝꯗꯨꯒꯤ ꯇꯦꯔꯦꯁ ꯃꯊꯛꯇꯨꯗ ꯌꯥꯝ ꯍꯩꯅꯤꯡꯗꯅ ꯀꯥꯈꯠꯂꯛꯏ꯫ ꯆꯤꯌꯔ ꯑꯃꯗ ꯇꯞꯅ ꯐꯝꯊꯔꯒ ꯋꯥꯈꯜ ꯃꯌꯣꯟ ꯃꯌꯣꯟ ꯃꯥꯅ ꯈꯜꯂꯤꯕ ꯀꯔꯤ ꯇꯧꯔꯒ ꯃꯥꯒꯤ ꯃꯂꯌꯥꯕꯨ ꯅꯨꯡꯉꯥꯏꯒꯅꯤ ꯈꯟꯕꯗ ꯏꯕꯣꯆꯧꯕꯗꯨ ꯆꯃꯝꯅꯔꯦ꯫ ꯇꯧꯐꯝ ꯈꯪꯗ ꯃꯁꯥꯗꯣ ꯍꯥꯏꯐꯦꯠ ꯆꯦꯞꯈꯠꯂꯒ ꯄꯣꯀꯦꯠꯇꯒꯤ ꯐꯣꯟꯗꯨ ꯂꯧꯊꯣꯛꯏ, ꯑꯗꯨꯒ ꯁꯣꯅꯥꯂꯤꯗ ꯀꯣꯜ ꯇꯧꯔꯝꯃꯤ꯫ ꯁꯣꯝꯗ ꯁꯣꯅꯥꯂꯤꯗꯣ ꯀꯣꯆꯤꯡ ꯁꯦꯟꯇꯔꯗꯒꯤ ꯍꯜꯂꯛꯑꯒ ꯋꯥꯔꯦ, ꯉꯥꯛꯇꯪ ꯄꯣꯊꯥꯒꯦ ꯍꯥꯏꯅ ꯐꯃꯨꯡꯗ ꯂꯣꯡꯅ ꯍꯤꯞꯂꯒ ꯂꯩꯕꯅꯤ꯫ ꯇꯦꯕꯜ ꯃꯊꯛꯇ ꯂꯩꯔꯤꯕ ꯐꯣꯟꯗꯣ ꯔꯤꯡ ꯂꯥꯛꯄꯗꯨꯗ ꯃꯈꯨꯠꯅ ꯐꯣꯟꯗ ꯂꯥꯝꯃꯒ ꯀꯅꯥꯒꯤꯅꯣ ꯌꯦꯡꯉꯤ꯫ ꯑꯗꯨꯕꯨ ꯏꯕꯣꯆꯧꯕꯒꯤ ꯑꯣꯏꯔꯝꯕꯗꯨꯗ, "ꯑꯦ, ꯇꯥꯏꯆꯧꯅꯤꯅꯦ, ꯁꯥꯎꯔꯤ ꯑꯣꯏꯔꯝꯒꯅꯤ꯫ ꯃꯂꯌꯥ ꯆꯦꯜꯂꯒ ꯂꯥꯛꯇꯦ ꯍꯥꯏꯗꯨꯅ ꯁꯣꯏꯗꯅ ꯁꯥꯎꯔꯝꯃꯅꯤꯕ꯫ ꯃꯣꯏ ꯃꯇꯩ ꯃꯅꯥꯎꯁꯦ ꯈꯥꯏꯒꯦ ꯌꯦꯡꯉꯨꯀꯣ꯫" ꯁꯣꯅꯥꯂꯤ ꯐꯣꯟꯗꯣ ꯁꯠ ꯄꯥꯏꯈꯠꯂꯤ꯫ "ꯍꯜꯂꯣ, ꯇꯥꯏꯆꯧ, ꯀꯪꯒ꯭ꯔꯦꯆꯨꯂꯦꯁꯟ꯫ ꯃꯂꯌꯥꯒ ꯇꯥꯏꯆꯧꯒ ꯆꯦꯜꯂꯦ ꯍꯥꯏꯕ ꯄꯥꯎ ꯇꯥꯕꯗꯅꯦ, ꯑꯩ ꯀꯌꯥꯝ ꯍꯔꯥꯎꯏ ꯈꯪꯕ꯭ꯔꯥ? ꯄꯥꯎꯁꯦ ꯍꯦꯛ ꯇꯥꯕꯒ ꯂꯥꯛꯆꯒꯦꯅ ꯇꯧꯕꯅꯦꯕ꯫ ꯑꯗꯣ ꯗꯗꯥꯅ ꯅꯨꯃꯤꯗꯥꯡ ꯋꯥꯏꯔꯝ ꯄꯨꯟꯅ ꯆꯠꯂꯁꯦ ꯍꯥꯏꯕꯗꯨꯗ ꯀꯣꯆꯤꯡ ꯆꯠꯂꯨꯔꯕ꯫ ꯑꯩꯗꯣ ꯍꯜꯂꯛꯄꯗ ꯉꯥꯏꯔꯤꯌꯦ꯫ ꯑꯗꯣ ꯇꯥꯏꯆꯧ, ꯀꯩꯗꯧꯔꯒꯦ ꯀꯣꯜ ꯇꯧꯔꯛꯏꯁꯤꯕꯣ? ꯑꯩꯈꯣꯏ ꯃꯥꯂꯤꯅ ꯇꯧ ꯍꯥꯏꯔꯤꯔꯣ?" "ꯁꯣꯅꯥ꯫" ꯏꯕꯣꯆꯧꯕꯒꯤ ꯈꯣꯟꯖꯦꯜꯗꯨꯗ ꯁꯣꯅꯥꯂꯤꯗ ꯆꯤꯡꯅꯅ ꯍꯪꯂꯛꯏ꯫ "ꯇꯥꯏꯆꯧ, ꯅꯪ ꯀꯩꯗꯧꯔꯦ? ꯀꯩ ꯇꯧꯅꯕ ꯌꯥꯎꯔꯒꯦ?" "ꯁꯣꯅꯥꯂꯤ, ꯅꯪ ꯍꯜꯂꯛꯄꯗꯁꯨ ꯉꯥꯏꯔꯤ ꯍꯥꯏꯕꯨꯗꯤ ꯋꯥꯔꯝꯃꯅꯤ꯫ ꯑꯗꯣ ꯅꯪ ꯍꯧꯖꯤꯛ ꯉꯥꯛꯇꯪ ꯂꯥꯛꯀꯦꯔꯣ?" "ꯀꯔꯤ ꯇꯧꯔꯒꯦ ꯍꯥꯏꯕꯅꯦ?" "ꯑꯩ ꯅꯪꯒ ꯋꯥꯔꯤ ꯈꯔ ꯁꯥꯟꯅꯅꯤꯡꯉꯤ꯫ ꯃꯔꯝꯗꯨꯗꯤ ꯐꯣꯟꯗ ꯍꯥꯏꯕ ꯅꯨꯡꯉꯥꯏꯇ꯭ꯔꯦ꯫ ꯅꯪ ꯂꯥꯛꯑꯒ ꯑꯣꯏꯅ ꯍꯥꯏꯔꯒꯦ꯫ ꯑꯣ, ꯍꯣꯏ ꯇꯥꯆꯧ, ꯑꯗꯨꯗꯤ ꯑꯩ ꯂꯥꯛꯆꯔꯒꯦ꯫ ꯂꯥꯛꯅꯕ ꯇꯧꯔꯣ꯫ ꯇꯥꯆꯧ ꯊꯝꯃꯒꯦꯀꯣ꯫ ꯐꯅꯤ ꯇꯥꯆꯧ, ꯊꯝꯕꯤꯔꯣ꯫ ꯐꯣꯟꯗꯣ ꯊꯝꯅꯈ꯭ꯔꯦ꯫ ꯏꯕꯣꯆꯧꯕꯁꯨ ꯃꯆꯟꯅꯨꯄꯤ ꯅꯥꯎꯕꯤꯗ ꯑꯃꯨꯛ ꯇꯧꯔꯛꯏ꯫ ꯍꯜꯂꯣ, ꯇꯝꯆꯧ꯫ ꯅꯪ ꯌꯨꯝꯗ ꯈꯔ ꯊꯨꯅ ꯂꯥꯛꯎꯅꯦ, ꯇꯝꯆꯧ ꯋꯥ ꯍꯥꯏꯒꯦ꯫ ꯀꯩꯒꯤꯅꯣ ꯇꯝꯆꯧ? ꯕꯖꯥꯔ ꯆꯠꯂꯨꯈꯤꯒꯦ ꯇꯧꯕꯅꯤ꯫ ꯀꯣꯟꯅ ꯆꯠꯂꯣ, ꯌꯨꯝꯗ ꯍꯥꯟꯅ ꯑꯃꯨꯛꯇ ꯂꯥꯛꯈꯣ꯫ ꯑꯁ, ꯇꯜꯂꯤ ꯑꯩꯈꯣꯏ ꯆꯥꯝꯇꯧꯁꯤꯗꯤ꯫ ꯍꯣꯏ, ꯂꯥꯛꯑꯒꯦ꯫ ꯐꯣꯟꯗꯣ ꯐꯠ ꯀꯛꯈꯤ꯫ ꯏꯕꯣꯆꯧꯕꯗꯣ ꯅꯣꯛꯐꯦꯠ ꯇꯧꯖꯩ꯫ ꯑꯗꯨꯒ ꯇꯦꯔꯦꯁ ꯃꯊꯛꯇꯒꯤ ꯄ꯭ꯔꯞ ꯀꯨꯝꯂꯛꯑꯒ ꯃꯌꯥꯏ ꯀꯥꯒꯤ ꯁꯣꯐꯥꯗꯨꯗ ꯐꯝꯂꯒ ꯃꯆꯟꯅꯨꯄꯤ ꯅꯥꯎꯕꯤꯗꯣ ꯂꯥꯛꯄ ꯉꯥꯏꯔꯤ꯫ ꯅꯥꯎꯕꯤꯗꯨ ꯄ꯭ꯔꯦꯃꯤꯒ ꯔꯤꯇꯥꯒꯗ ꯑꯣꯟꯁꯤꯜꯂꯒ ꯍꯥꯏꯔꯛꯏ, "ꯄ꯭ꯔꯦꯃꯤ, ꯔꯤꯇꯥ, ꯑꯩꯈꯣꯏ ꯇꯥꯃꯣꯆꯧꯅ ꯀꯧꯔꯦ, ꯑꯩ ꯆꯠꯂꯨꯈꯤꯒꯦꯀꯣ꯫ ꯕꯖꯥꯔꯗꯣ ꯍꯣꯔꯦꯟ ꯅꯨꯃꯤꯗꯥꯡ ꯋꯥꯏꯔꯝ ꯆꯠꯂꯁꯤ꯫" ꯄ꯭ꯔꯦꯃꯤꯅ, "ꯆꯠꯂꯨꯔꯣ꯫" ꯔꯤꯇꯥꯅ ꯑꯃꯨꯛ, "ꯅꯨꯃꯤꯗꯥꯡ ꯋꯥꯏꯔꯝꯗꯤ ꯁꯣꯏꯔꯛꯀꯅꯨꯀꯣ, ꯏꯅꯝꯃ ꯃꯂꯌꯥꯒꯤ ꯁꯤꯡꯖꯨ ꯕꯣꯔꯥꯁꯨ ꯂꯩꯕꯤꯁꯦꯕ꯫" ꯅꯥꯎꯕꯤꯅ, "ꯍꯣꯏ, ꯑꯩ ꯁꯣꯏꯗꯅ ꯂꯥꯛꯀꯦ꯫ ꯇꯥꯝꯆꯧꯅ ꯀꯧꯔꯤꯁꯦ ꯀꯔꯤꯅꯣ ꯍꯥꯏꯕꯗꯣ ꯍꯥꯟꯅ ꯑꯃꯨꯛꯇ ꯍꯪꯂꯨꯈꯤꯒꯦ꯫ ꯀꯩꯁꯨ ꯑꯔꯨꯕ ꯑꯣꯏꯔꯝꯗ꯭ꯔꯗꯤ ꯁꯠ ꯑꯗꯨꯝ ꯂꯥꯛꯑꯗꯣꯏꯅꯤ꯫ ꯑꯗꯣ ꯑꯩ ꯆꯠꯂꯨꯈꯤꯒꯦꯀꯣ꯫" ꯑꯅꯤꯗꯨ ꯄꯨꯟꯅ ꯈꯨꯝꯂꯛꯏ, "ꯅꯥꯎꯕꯤꯗꯨ ꯆꯠꯈ꯭ꯔꯦ꯫ ꯃꯃꯥꯟꯅꯕꯤ ꯑꯅꯤꯗꯣ ꯅꯥꯎꯕꯤꯅ ꯆꯠꯈꯤꯕꯗꯨ ꯌꯦꯡꯂꯒ ꯂꯩꯍꯧꯏ꯫ ꯅꯥꯎꯕꯤꯗꯣ ꯃꯌꯥꯏ ꯀꯥꯗ ꯁꯠ ꯆꯪꯁꯤꯜꯂꯛꯏ꯫ ꯏꯕꯣꯆꯧꯕ ꯐꯝꯂꯒ ꯂꯩꯔꯝꯕꯗꯨ ꯎꯕꯗ ꯅꯥꯎꯕꯤꯗꯣ ꯇꯍꯥ ꯇꯍꯥ ꯍꯪꯂꯛꯏ, "ꯇꯥꯝꯆꯧ, ꯀꯩꯗꯧꯔꯒꯦ? ꯉꯥꯏꯍꯥꯛꯇꯪ ꯀꯣꯏꯔꯨꯒꯦ ꯇꯧꯔꯒ ꯐꯣꯟ ꯄ꯭ꯔꯞ ꯄ꯭ꯔꯞ ꯇꯧꯔꯛꯏꯗꯣ ꯀꯩꯒꯤꯅꯣꯕ? ꯃꯤ ꯑꯩꯈꯣꯏ ꯑꯍꯨꯝ ꯕꯖꯥꯔꯗ ꯆꯠꯂꯨꯒꯦ ꯇꯧꯕꯅꯤ꯫" "ꯑꯗꯣ ꯀꯩꯒꯤꯅꯣꯕ?" "ꯕꯖꯥꯔ ꯆꯠꯄꯒꯤꯕꯨ ꯋꯥ ꯑꯣꯏꯅ ꯉꯥꯡꯉꯗꯅ꯫ ꯕꯖꯥꯔꯕꯨ ꯀꯌꯥꯝ ꯂꯥꯞꯀꯦ? ꯑꯩꯈꯣꯏ ꯊꯣꯡꯒꯥꯜ ꯃꯌꯥꯗ ꯑꯁꯨꯛ ꯅꯛꯅ ꯂꯩꯔꯤꯁꯤꯗꯤ꯫ ꯅꯨꯃꯤꯗꯥꯡ ꯋꯥꯏꯔꯝ ꯆꯠꯂꯁꯨ ꯌꯥꯕꯗꯨꯕꯨ꯫" "ꯑꯗꯣ ꯀꯩꯒꯤꯅꯣꯕ ꯇꯥꯝꯆꯧꯅ ꯑꯩ ꯀꯧꯔꯤꯗꯣ?" "ꯅꯣꯏ ꯅꯅꯝꯃꯒ ꯌꯥꯝꯅ ꯂꯨꯅ ꯇꯤꯟꯅꯕꯤ ꯃꯃꯥꯟꯅꯕꯤ ꯑꯃ ꯂꯥꯛꯀꯅꯤ꯫ ꯃꯥ ꯂꯥꯛꯑꯒ ꯅꯣꯏ ꯃꯌꯥꯝ ꯆꯥꯃꯤꯟꯅꯅꯕ ꯑꯆꯥꯄꯣꯠ ꯈꯔ ꯁꯦꯝꯃꯨ ꯍꯥꯏꯒꯦꯅ ꯀꯧꯕꯅꯤ꯫ ꯌꯧꯔꯛꯑꯅꯤ, ꯌꯧꯔꯛꯑꯅꯤ꯫ ꯀꯔꯤ ꯀꯔꯤꯅꯣ ꯈꯔ ꯁꯦꯝꯃꯨꯔꯣ꯫ ꯐꯖꯅ ꯁꯦꯝꯃꯨꯀꯣ, ꯃꯆꯨ ꯇꯥꯅ ꯍꯣꯠꯅꯧ꯫" "ꯍꯣꯏ ꯇꯥꯝꯆꯧ꯫ ꯑꯗꯣ ꯀꯅꯥꯅꯣꯕ ꯂꯥꯛꯇꯣꯏꯗꯣ? ꯀꯔꯤ ꯃꯃꯤꯡ ꯀꯧꯒꯦ?" "ꯁꯣꯅꯥꯂꯤꯅꯤ, ꯅꯣꯏ ꯗꯥ ꯔꯤꯀꯤꯒꯤ ꯃꯆꯟꯅꯨꯄꯤ, ꯅꯣꯏ ꯅꯅꯝꯃꯒꯤꯅ ꯕꯦꯁ ꯐ꯭ꯔꯦꯟꯗꯣ꯫" "ꯑꯣ, ꯁꯣꯅꯥꯂꯤ ꯍꯥꯏꯕ?" "ꯍꯣꯏꯅꯦ, ꯃꯥꯅꯤꯅꯦ꯫" ꯅꯥꯎꯕꯤ ꯁꯠ ꯑꯃꯨꯛ ꯍꯥꯏꯔꯛꯏ, "ꯇꯥꯝꯆꯧ, ꯃꯁꯛ ꯐꯖꯕ꯭ꯔꯥ?" "ꯐꯖꯩ꯫" "ꯐꯖꯔꯝꯒꯅꯤ, ꯑꯩꯁꯨ ꯈꯪꯉꯤ꯫ ꯑꯩꯈꯣꯏ ꯏꯅꯝꯃꯒꯤ ꯃꯃꯥꯟꯅꯕꯤꯗꯤ ꯁꯣꯏꯗꯅ ꯐꯖꯔꯝꯒꯅꯤ꯫ ꯑꯗꯣ ꯇꯥꯝꯆꯧ, ꯏꯅꯝꯃꯒ ꯀꯅꯥꯅ ꯍꯦꯟꯒꯦ ꯐꯖꯕ?" "ꯅꯥꯎꯕꯤ, ꯃꯁꯛꯀꯤ ꯋꯥꯗꯤ ꯁꯥꯊꯤꯅ ꯐꯖꯈ꯭ꯔꯖꯥꯠꯅꯤ꯫ ꯔꯤꯀꯤ ꯃꯆꯟꯅꯤ ꯀꯩꯅꯣ꯫ ꯅꯤꯠ ꯑꯦꯛꯖꯥꯝ ꯊꯥꯅꯕ ꯀꯟꯅ ꯍꯣꯠꯅꯔꯤꯕꯅꯤ꯫ ꯑꯗꯣ ꯆꯦꯛꯂꯥ, ꯅꯣꯏ ꯅꯅꯝꯃꯅ ꯏꯪꯅ ꯆꯤꯛꯅ ꯐꯖꯕ, ꯁꯣꯅꯥꯂꯤꯅ ꯌꯥꯝꯅꯗꯤ ꯐꯖꯔꯒ ꯏꯔꯥꯡ ꯁꯛ ꯑꯣꯏꯕ꯫ ꯃꯥꯁꯨ ꯅꯪꯒꯨꯝꯕꯅꯤ, ꯃꯊꯣꯡ ꯆꯥꯈꯤꯗ꯭ꯔꯕ꯫ ꯃꯁꯛ ꯐꯗꯧ ꯐꯖꯩ ꯀꯥꯏꯅꯅꯦ, ꯏꯪ ꯇꯞꯅ ꯂꯤꯔꯤ ꯈꯣꯏꯔꯤꯅꯒ ꯂꯩꯕ ꯅꯠꯇꯦ, ꯐꯤꯡꯈ꯭ꯔꯕ꯫ ꯇꯥꯝꯆꯧꯅꯅꯦ, ꯅꯪꯒ ꯆꯞ ꯃꯥꯟꯅꯩ ꯍꯥꯏꯁꯤꯅꯤ꯫ ꯅꯣꯏ ꯅꯅꯝꯃꯗꯒꯅꯦ, ꯅꯨꯄꯥ ꯅꯍꯥꯅ ꯀꯥꯔꯟ ꯇꯥꯕꯒ ꯉꯝꯕ ꯅꯠꯇꯦ꯫ ꯃꯥꯅ ꯍꯦꯛꯇ ꯍꯩꯗꯠꯄꯤꯅꯤ꯫ ꯑꯃꯁꯤꯅꯅꯦ, ꯇꯤꯟꯅꯤ, ꯃꯥꯅ ꯂꯥꯏꯅꯤ ꯂꯥꯏ꯫" "ꯑꯦ, ꯇꯤꯟꯒ ꯂꯥꯏꯒꯗꯤ ꯀꯃꯥꯏꯅ ꯇꯤꯟꯅꯔꯤꯕ? ꯑꯩꯈꯣꯏ ꯏꯅꯝꯃꯗꯤ ꯏꯪꯖ ꯇꯞꯆꯈ꯭ꯔꯤꯕꯤꯅꯤ꯫ ꯑꯗꯨꯒ ꯑꯐꯥꯎꯕꯤꯗꯨꯒ ꯀꯃꯥꯏꯅ ꯇꯤꯟꯅꯔꯤꯅꯣ, ꯇꯥꯝꯆꯧ?" ꯍꯟꯗꯛꯇꯤ ꯏꯕꯣꯆꯧꯕꯗꯣ ꯈꯪꯂꯧ ꯂꯧꯔꯦ꯫ "ꯍꯩ, ꯀꯔꯤꯅꯣꯅꯦ ꯃꯁꯤꯕꯣ? ꯑꯆꯥ ꯑꯊꯛ ꯈꯔ ꯁꯦꯝꯃꯨꯔꯣ, ꯌꯧꯔꯛꯑꯅꯤ ꯆꯣ꯫ ꯁꯨꯝ ꯍꯪ ꯂꯩꯔꯤ ꯋꯥꯅꯤ꯫" "ꯑꯁ, ꯈꯪꯉꯦ ꯋꯥꯅꯤ꯫ ꯐꯖꯅ ꯍꯥꯏꯕ ꯌꯥꯗ꯭ꯔꯣ? ꯈꯪꯂꯥꯎ ꯂꯥꯎꯔꯛꯇ꯭ꯔꯁꯨ꯫ ꯑꯩꯕꯨ ꯅꯥꯒ ꯄꯪꯕꯗꯧꯅ꯫ ꯑꯩꯒꯤ ꯏꯅꯝꯃꯗꯤ ꯌꯥꯝ ꯏꯪꯖꯕꯁꯤꯗꯅꯦ, ꯗꯥ ꯔꯤꯀꯤꯒꯤ ꯃꯆꯟꯅꯨꯄꯤ ꯃꯊꯣꯡ ꯆꯥꯗꯕꯤꯗꯨꯒ ꯀꯃꯥꯏꯅ ꯀ꯭ꯂꯣꯁ ꯑꯣꯏꯔꯤꯅꯣꯅ ꯈꯜꯂꯒ꯫" "ꯑꯦ ꯑꯦ, ꯏꯪ ꯇꯞꯂꯗꯤ ꯃꯊꯣꯡ ꯆꯥꯗꯕꯤꯒ ꯀ꯭ꯂꯣꯁ ꯑꯣꯏꯅꯕ ꯌꯥꯗꯦ ꯍꯥꯏꯕ꯭ꯔꯣ? ꯃꯣꯠ ꯆꯥꯟꯅꯔꯕ, ꯑꯟꯗꯔꯁ꯭ꯇꯦꯟꯗꯤꯡ ꯂꯩꯅꯔꯕ, ꯔꯦꯁꯄꯦꯛ ꯊꯝꯅꯔꯕ, ꯑꯦꯅꯤ ꯑꯣꯏꯅꯤꯡꯕ ꯑꯃ ꯑꯣꯏꯁꯅꯨ, ꯂꯣꯏꯅꯃꯛ ꯂꯣꯏꯅꯕ, ꯀ꯭ꯂꯣꯁ ꯑꯣꯏꯅꯕ ꯌꯥꯒꯅꯤꯀꯣ꯫ ꯑꯩꯒꯤꯁꯨ ꯃꯊꯣꯡ ꯆꯥꯈꯤꯗ꯭ꯔꯕꯤ ꯏꯆꯟ ꯃꯈꯥ ꯂꯩꯀꯥꯏꯁꯤꯗ ꯆꯦꯛꯂꯥ ꯆꯤꯡꯒꯟꯕꯤ ꯍꯥꯏꯅ ꯁꯦꯒꯥꯛ ꯀꯥꯏꯅ ꯐꯥꯎꯔꯤꯕꯤ ꯅꯪꯁꯨ ꯏꯪ ꯇꯞꯈ꯭ꯔꯕꯤ ꯅꯣꯏ ꯅꯅꯝꯃꯒꯤ ꯃꯆꯟ ꯑꯣꯏꯗꯧꯔꯁꯤꯗꯤ꯫ ꯊꯥꯖꯅꯕ ꯍꯥꯏꯔꯤꯗꯣ ꯁꯤꯅꯤꯅꯦ꯫" ꯅꯥꯎꯕꯤꯗꯣ ꯅꯣꯛꯂꯛꯏ, ꯑꯗꯨꯒ ꯍꯥꯏꯔꯛꯏ, "ꯑꯗꯣ ꯇꯥꯝꯆꯧ, ꯏꯅꯝꯃꯗꯤ?" "ꯇꯨꯝꯍꯧꯕꯅꯤ꯫" "ꯑꯗꯨꯗꯤ ꯑꯩ ꯏꯅꯝꯃ ꯍꯥꯟꯅ ꯍꯧꯗꯣꯛꯈꯤꯒꯦ꯫" "ꯍꯦ, ꯌꯥꯔꯣꯏ, ꯌꯥꯔꯣꯏ, ꯇꯨꯝꯖꯈꯤꯁꯅꯨ꯫ ꯀꯅꯥꯁꯨ ꯍꯧꯗꯣꯛꯄꯤꯌꯨ ꯍꯥꯏꯗꯦ꯫ ꯇꯥꯝꯆꯧ ꯑꯗꯨꯝꯅꯦ ꯍꯧꯗꯣꯛꯆꯒꯦ ꯆꯠꯂꯣ꯫ ꯅꯊꯧꯗꯨ ꯇꯧꯆꯣ ꯆꯠꯂꯣ꯫" "ꯏꯁ, ꯏꯅꯝꯃꯁꯦ ꯌꯥꯝ ꯄꯥꯝꯃꯨꯕꯩ ꯋꯥꯅꯤꯅꯦ꯫ ꯃꯃꯥꯏ ꯏꯀꯥꯏꯕꯗꯤ ꯐꯖꯅ ꯈꯪꯗ꯭ꯔꯦꯍꯦ꯫ ꯏꯆꯦ ꯁꯣꯅꯥꯂꯤ ꯂꯥꯛꯑꯅꯤ ꯍꯥꯏꯕꯗꯨꯗ ꯆꯥꯅꯕ ꯃꯆꯜꯁꯤꯡꯗꯣ ꯏꯅꯝꯃꯒ ꯁꯦꯝꯃꯤꯟꯅꯒꯦ ꯇꯧꯔꯒ, ꯃꯥꯏ ꯅꯨꯄꯤꯁꯦ ꯀꯌꯥꯗ ꯂꯤꯛꯏꯅꯣ ꯌꯦꯡꯉꯨꯅꯦ꯫" "ꯍꯣꯏꯁꯦ, ꯍꯣꯏꯁꯦ, ꯅꯪ ꯉꯝꯖꯔꯣ ꯏꯆꯟꯗꯤ꯫ ꯃꯔꯝ ꯃꯣꯛꯄꯤꯅꯤ꯫ ꯍꯣꯔꯦꯟ ꯇꯥꯝꯆꯧꯅꯅꯦ ꯄꯩꯁꯥꯒ ꯌꯥꯝ ꯄꯤꯅꯤ꯫ ꯅꯪꯒꯤ ꯅꯅꯝꯃꯗꯣ ꯇꯥꯝꯆꯧ ꯍꯧꯗꯣꯛꯄꯤꯔꯨꯔꯒꯦ꯫ ꯅꯅꯝꯃꯒ ꯆꯦ ꯁꯣꯅꯥꯂꯤꯒ ꯅꯣꯏ ꯃꯌꯥꯝ ꯆꯥꯅꯕꯗꯣ ꯑꯝꯇ ꯁꯦꯝꯃꯨꯔꯣ ꯆꯠꯂꯣꯕ꯫" "ꯍꯣꯏ ꯇꯥꯝꯆꯧ, ꯑꯩ ꯑꯆꯥ ꯑꯊꯛ ꯁꯦꯝꯕ ꯍꯧꯔꯝꯂꯒꯦ꯫ ꯏꯅꯝꯃꯗꯣ ꯑꯝꯇ ꯍꯧꯗꯣꯔꯛꯑꯣꯕ ꯀꯣ꯫" "ꯍꯣꯏꯅꯦ, ꯍꯣꯏꯅꯦ꯫" ꯅꯥꯎꯕꯤ ꯆꯥꯛꯈꯨꯝ ꯂꯩꯔꯤꯕ ꯑꯗꯣꯝꯗ ꯑꯃꯨꯛ ꯆꯦꯟꯁꯤꯟꯈ꯭ꯔꯦ꯫ ꯏꯕꯣꯆꯧꯕꯗꯣ ꯅꯥꯎꯕꯤꯗ ꯃꯃꯤꯠ ꯀꯨꯞꯇ ꯌꯦꯡꯍꯧꯏ꯫ ꯃꯆꯤꯟꯗꯁꯨ ꯇꯞꯅ ꯁꯣꯜꯍꯧꯏ꯫ "ꯀꯔꯝ ꯊꯣꯛꯂꯗꯧꯔꯤꯅꯣ ꯑꯩꯒꯤ ꯏꯆꯟꯁꯤꯕꯣ? ꯃꯆꯤꯟꯅ ꯀꯜꯂꯤꯕ, ꯃꯊꯣꯡꯅ ꯆꯥꯗ꯭ꯔꯤꯕ꯫ ꯂꯛꯅꯕ ꯑꯣꯟꯊꯣꯛꯅ ꯋꯥꯗꯧꯔꯤꯗ꯫ ꯅꯨꯄꯥ ꯅꯍꯥꯒꯁꯦ ꯇꯝ ꯇꯝ ꯍꯦꯛꯇ ꯐꯨꯊꯩ ꯋꯥꯅꯦ ꯃꯥꯅ꯫ ꯃꯥꯅ ꯀꯤꯕ ꯀꯅꯥꯁꯨ ꯂꯩꯇꯦꯅꯦ꯫ ꯃꯥꯒꯤ ꯍꯥꯛꯇꯛꯇ ꯑꯩꯁꯦ ꯖꯦꯜ ꯌꯥꯎꯕ꯭ꯔꯥ ꯈꯪꯗ꯭ꯔꯦ ꯇꯧꯔꯤꯁꯦ꯫" ꯏꯕꯣꯆꯧꯕꯗꯣ ꯃꯆꯤꯟꯅ ꯉꯥꯡ ꯉꯥꯡꯗꯅ ꯐꯝꯂꯝꯕꯗꯒꯤ ꯍꯧꯒꯠꯂꯒ ꯃꯥꯒꯤ ꯀꯥꯗ ꯑꯃꯨꯛ ꯀꯥꯈꯠꯂꯛꯏ꯫ ꯀꯥ ꯃꯅꯨꯡ ꯌꯧꯔꯛꯄꯗ ꯃꯂꯌꯥꯗꯤ ꯇꯨꯝꯕ ꯍꯧꯒꯠꯂꯝꯂꯦ꯫ ꯐꯃꯨꯡ ꯃꯆꯤꯗꯨꯗ ꯃꯈꯣꯡ ꯌꯥꯟꯊꯔꯒ ꯐꯝꯂꯤ꯫ ꯃꯥꯒꯤ ꯇꯥꯝꯆꯧ ꯆꯪꯂꯛꯄꯗ ꯎꯕꯗ ꯅꯣꯛꯐꯦꯠ ꯇꯧꯔꯛꯏ꯫ ꯏꯕꯣꯆꯧꯕꯁꯨ ꯅꯣꯛꯁꯤꯜꯂꯛꯏ꯫ ꯃꯂꯌꯥꯒꯤ ꯃꯃꯥꯡ ꯑꯣꯏꯔꯞ ꯂꯦꯞꯂꯒ, "ꯍꯧꯒꯠꯂꯦꯗꯅ?" "ꯀꯞꯄꯗꯤ ꯍꯩꯔꯝꯅꯤꯅ ꯅꯃꯥꯏ ꯅꯃꯤꯠꯇꯣ ꯏꯄꯣꯝ ꯄꯣꯝꯂꯦ ꯇꯧꯔꯤꯁꯦ꯫ ꯋꯥꯁꯔꯨꯝ ꯆꯪꯂꯒ ꯅꯃꯥꯏ ꯅꯃꯤꯠ ꯇꯥꯊꯣꯛꯎꯔꯣ꯫ ꯍꯧꯖꯤꯛ ꯑꯩꯈꯣꯏꯗ ꯌꯥꯝ ꯁ꯭ꯄꯦꯁꯦꯜ ꯑꯣꯏꯕ ꯃꯤ ꯑꯃ ꯂꯥꯛꯑꯅꯤ꯫ ꯃꯥꯅ ꯅꯉꯣꯟꯗꯒꯤ ꯍꯦꯜꯍꯟꯕꯒ ꯌꯥꯕ ꯅꯠꯇꯦꯀꯣ꯫" "ꯀꯅꯥꯅꯣ ꯇꯥꯝꯆꯧ? ꯀꯅꯥꯅꯣ ꯂꯥꯛꯅꯤ ꯍꯥꯏꯗꯨꯕꯣ?" "ꯀꯅꯥ ꯑꯣꯏꯅꯤꯒꯦ? ꯅꯪꯒꯤ ꯕꯦꯁ ꯐ꯭ꯔꯦꯟ ꯁꯣꯅꯥꯂꯤꯅꯤꯗꯅ꯫" "ꯑꯦ, ꯇꯥꯝꯆꯧꯅ ꯂꯥꯛꯑꯣ ꯍꯥꯏꯔꯤꯔꯤ ꯑꯣꯏꯔꯝꯒꯅꯤ꯫" "ꯍꯥꯏꯗꯦꯗ, ꯃꯥꯅ ꯂꯥꯛꯀꯅꯤ ꯍꯥꯏꯔꯛꯄꯅꯤ, ꯑꯗꯨꯗ ꯑꯩꯁꯨ ꯂꯥꯛꯑꯣ ꯍꯥꯏꯈ꯭ꯔꯕ꯫" "ꯑꯁ, ꯇꯟꯗꯧꯔꯤꯗ, ꯍꯣꯔꯦꯟ ꯃꯥꯅ ꯉꯥꯡꯗꯧꯔꯤ ꯃꯌꯥꯝꯗꯣ꯫" "ꯆꯤꯟꯒꯤ ꯋꯥꯗꯤ ꯅꯥꯎꯕꯤꯒ ꯍꯦꯟꯅꯔꯣꯏꯗ꯫ ꯑꯗꯣ ꯉꯥꯏꯈꯣ, ꯅꯥꯎꯕꯤꯗꯣ ꯑꯆꯥ ꯑꯊꯛ ꯈꯔ ꯁꯦꯝꯃꯨ ꯍꯥꯏꯈꯤꯕꯅꯤ꯫ ꯂꯣꯏꯔꯕ꯭ꯔꯥꯅ ꯑꯝꯇ ꯍꯪꯈꯤꯒꯦ꯫" ꯋꯥꯗꯣ ꯍꯥꯏꯔꯒ ꯅꯥꯎꯕꯤꯗ ꯀꯣꯜ ꯑꯃꯨꯛ ꯇꯧꯁꯤꯜꯂꯤ꯫ ꯅꯥꯎꯕꯤꯅ, "ꯑꯁ, ꯑꯃꯨꯛ ꯇꯧꯔꯛꯂꯤꯅꯦ꯫ ꯀꯔꯤ ꯑꯃꯨꯛ ꯇꯧꯔꯖꯥꯠꯅꯣ ꯁꯤ ꯃꯤꯁꯤꯕꯣ? ꯃꯇꯨ ꯊꯤꯗꯣꯛꯇꯅ ꯊꯤꯔꯛꯄꯁꯤꯗ ꯁꯟ ꯃꯃꯩ ꯑꯣꯜꯂꯦꯕ꯫ ꯑꯩꯁꯦ ꯑꯃꯗ ꯑꯃꯨꯛ ꯆꯤꯡ, ꯑꯃꯗ ꯑꯃꯨꯛ ꯆꯤꯡ꯫ ꯍꯧꯖꯤꯛꯅ ꯑꯃꯨꯛ ꯀꯔꯤ ꯍꯥꯏꯗꯣꯏꯖꯥꯠꯅꯣ? ꯄꯦꯜꯂꯕꯅꯤ ꯑꯩ꯫" ꯏꯕꯣꯆꯧꯕꯒꯤ ꯀꯣꯜ ꯂꯥꯛꯄꯗꯣ ꯌꯦꯡꯂꯒ ꯂꯩꯔꯝꯕꯅꯤ꯫ ꯉꯥꯏꯍꯥꯛ ꯃꯨꯔꯨꯝ ꯃꯨꯔꯨꯝ ꯁꯣꯜꯂꯕ ꯃꯇꯨꯡ ꯀꯣꯜꯗꯣ ꯁꯠ ꯄꯥꯏꯈꯠꯂꯤ꯫ "ꯅꯪꯒꯤꯗꯣ ꯂꯣꯏꯗ꯭ꯔꯤꯕ꯭ꯔꯣ?" "ꯂꯣꯏꯔꯦ ꯇꯥꯝꯆꯧ꯫" "ꯂꯣꯏꯔꯗꯤ ꯀꯥꯗ ꯑꯝꯇ ꯀꯥꯔꯛꯎꯍꯦ꯫" "ꯍꯣꯏ꯫" ꯅꯥꯎꯕꯤꯗꯣ ꯃꯥꯅ ꯇꯧꯔꯝꯂꯤꯕ ꯊꯕꯛꯁꯤꯡꯗꯣ ꯃꯐꯝ ꯆꯥꯅ ꯂꯣꯏꯁꯤꯜꯂꯝꯃꯒ ꯀꯥꯗ ꯄ꯭ꯔꯞ ꯄ꯭ꯔꯞ ꯀꯥꯔꯛꯏ꯫ ꯏꯕꯣꯆꯧꯕꯒꯤ ꯀꯥꯒꯤ ꯊꯣꯡꯗꯣ ꯍꯦꯛ ꯍꯥꯡꯗꯣꯛꯄꯒ, "ꯇꯥꯝꯆꯧ, ꯀꯩꯅꯣ? ꯀꯔꯤ ꯑꯃꯨꯛ ꯍꯥꯏꯗꯧꯔꯤꯅꯣ?" "ꯁꯦ, ꯇꯥꯝꯆꯧ ꯍꯥꯏꯒꯦ, ꯅꯣꯏ ꯅꯅꯝꯃꯁꯦ ꯁꯣꯂꯥꯅꯤꯅ ꯍꯦꯜꯍꯟꯕ ꯌꯥꯕ ꯅꯠꯇꯦ꯫ ꯁꯦ, ꯄꯩꯁꯥꯁꯦ ꯄꯨꯔꯣ, ꯅꯅꯝꯃꯒꯤꯅꯦ ꯃꯦꯀꯞ ꯂꯩꯔꯣ꯫" ꯑꯁꯤ ꯍꯥꯏꯔꯒ ꯏꯕꯣꯆꯧꯕꯗꯣ ꯃꯥꯒꯤ ꯋꯥꯂꯦꯠꯇꯒꯤ 500 ꯆꯞꯄꯤ ꯑꯃ ꯂꯧꯊꯣꯛꯑꯒ ꯄꯤꯔꯛꯏ꯫ ꯃꯗꯨ ꯎꯕꯗ ꯅꯥꯎꯕꯤꯗꯨ ꯅꯣꯛꯄꯗ ꯂꯣꯏꯔꯦ꯫ "ꯉꯝꯃꯔꯣꯏꯗ ꯑꯩꯗꯤ, ꯂꯨꯄꯥ 500ꯗꯨꯅ ꯏꯅꯝꯃꯒꯤ ꯃꯦꯀꯞ ꯂꯩꯗꯣꯏꯕ? ꯂꯤꯔꯤꯗꯤ ꯑꯃꯨꯛꯇꯣꯏꯕ, ꯈꯨꯃꯨ ꯊꯣꯛꯑꯕꯅꯤꯅ ꯄꯣꯠꯀꯤ ꯃꯃꯜ ꯃꯇꯝꯁꯤꯒꯤ ꯆꯠꯅꯕꯤꯒꯁꯦ ꯑꯝꯇ ꯈꯪꯗ꯭ꯔꯦꯅꯦ꯫ ꯍꯣ, ꯊꯥꯏꯅꯒꯤ ꯁꯤꯀꯤ ꯑꯃꯒꯤ ꯀꯣꯛꯇꯨꯗ ꯑꯗꯨꯝ ꯂꯩꯔꯦꯕ꯫" "ꯑꯦ, ꯅꯪꯁꯨ ꯑꯗꯨꯗꯤ ꯍꯥꯏꯃꯟꯗ꯭ꯔꯣ? ꯀꯣꯟꯅꯔꯣꯏ ꯍꯥꯏꯔꯒ ꯂꯣꯏꯔꯦ꯫ ꯅꯅꯝꯃꯒꯤ ꯃꯃꯥꯡꯁꯤꯗ ꯂꯣꯏꯅ ꯀꯣꯊꯣꯛꯑ ꯉꯥꯡꯉꯤꯗꯨꯕꯣ?" "ꯌꯥꯔꯣꯏ ꯇꯥꯝꯆꯧ, ꯃꯦꯀꯞꯁꯦ ꯌꯥꯝ ꯇꯥꯡꯈ꯭ꯔꯖꯥꯠꯅꯤ꯫ ꯂꯨꯄꯥ 10 ꯄꯤꯕ ꯐꯦꯌꯔ ꯂꯞꯂꯤ ꯑꯃꯅꯅꯦ, ꯊꯥ ꯃꯈꯥꯏ ꯑꯃ ꯇꯩꯕꯒꯤ ꯃꯇꯝꯗꯣ ꯍꯧꯖꯤꯛꯇꯤ ꯅꯠꯇ꯭ꯔꯕꯅꯤ꯫" "ꯑꯗꯨ ꯀꯌꯥꯅ ꯀꯣꯟꯅꯗꯣꯏꯅꯣ ꯍꯥꯏꯔꯣꯗꯅ? ꯁꯣꯅꯥꯂꯤ ꯌꯧꯔꯛꯄꯅ ꯍꯥꯜꯂꯅꯤ ꯋꯥꯏꯅꯦ꯫" "10,000 ꯄꯤꯔꯛꯑꯣ, ꯑꯩ ꯂꯣꯏꯅ ꯁꯨꯅꯕ ꯂꯩꯔꯛꯀꯦ꯫" ꯏꯕꯣꯆꯧꯕꯗꯣ 10,000 ꯍꯥꯏꯔꯛꯄꯗꯨꯗ ꯈꯪꯄ꯭ꯔꯦꯛ ꯈꯪꯉꯤ꯫ "ꯑꯦ, ꯀꯔꯤꯅꯣ ꯆꯤꯛꯂꯥ? ꯍꯥ, ꯆꯤꯛꯂꯥ ꯄꯥꯏꯕꯤ, ꯃꯦꯀꯞ ꯂꯩꯕꯁꯨ 10,000 ꯄꯤꯔꯣ ꯍꯥꯏꯗꯨꯕꯣ? ꯂꯩꯁꯥꯕꯤ ꯀꯌꯥꯒꯤ ꯃꯦꯀꯞꯅꯣ ꯂꯩꯗꯣꯏꯁꯦ ꯅꯪꯅ? ꯅꯪꯒꯤ ꯀꯃꯤꯁꯟ ꯈꯔ ꯌꯥꯎꯕ ꯃꯥꯜꯂꯤꯗ꯫" "ꯏꯁ, ꯀꯔꯤ ꯍꯥꯏꯕ ꯇꯥꯝꯆꯧ?" ꯅꯥꯎꯕꯤꯗꯣ ꯃꯈ꯭ꯋꯥꯡꯒ ꯃꯦꯠꯈ꯭ꯔꯦ꯫ "ꯏꯅꯝꯃꯒꯤ ꯃꯦꯀꯞ ꯂꯩꯕꯗ ꯑꯩꯅ ꯀꯃꯤꯁꯟ ꯂꯧꯗꯧꯔꯤꯅꯤꯅꯦ, ꯍꯥ? ꯌꯥꯝ ꯇꯥꯡꯉꯦ ꯍꯥꯏꯕꯅꯦ꯫ ꯊꯥꯖꯗ꯭ꯔꯒꯅꯦ ꯏꯅꯝꯃꯗ ꯍꯪꯖꯧ, ꯏꯅꯝꯃꯅ ꯂꯣꯏ ꯈꯪꯂꯝꯅꯤ꯫" ꯃꯂꯌꯥꯗꯣ ꯉꯁꯥꯏꯗꯒꯤ ꯃꯕꯨꯡꯒ ꯃꯆꯟꯒꯅ ꯉꯥꯡꯅꯔꯤꯕꯗꯣ ꯇꯥꯕꯗ ꯅꯣꯛꯂꯛꯏ꯫ "ꯄꯤꯈ꯭ꯔꯣ ꯇꯥꯝꯆꯧ, ꯍꯧꯖꯤꯛꯀꯥꯟ ꯄꯣꯠ ꯌꯥꯝ ꯇꯥꯡꯂꯕꯅꯤ, ꯅꯍꯥꯟꯋꯥꯏ ꯅꯠꯇ꯭ꯔꯕꯅꯤ꯫" "ꯇꯣ, ꯏꯅꯝꯃꯁꯨ ꯇꯥꯡꯉꯦ ꯍꯥꯏꯔꯤꯁꯤꯅꯤ꯫" "ꯌꯥꯔꯦꯁꯦ, ꯂꯧꯗ ꯂꯧꯖꯔꯣ, ꯑꯩ ꯋꯥꯒ ꯑꯝꯇ ꯉꯥꯡꯖꯔꯣꯏ꯫ ꯑꯗꯣ ꯀꯨꯏꯔꯛꯀꯅꯨꯀꯣ, ꯈꯔ ꯊꯨꯔꯛꯑꯣ꯫" "ꯍꯣꯏ ꯇꯥꯝꯆꯧ, ꯑꯩꯗꯤ ꯔꯣꯕꯣꯠꯅꯤ꯫" ꯑꯁꯤ ꯍꯥꯏꯔꯒ ꯅꯥꯎꯕꯤꯗꯣ ꯃꯂꯌꯥꯗ ꯑꯃꯨꯛ ꯑꯣꯟꯁꯤꯜꯂꯛꯏ꯫ "ꯏꯅꯝꯃ, ꯀꯔꯤ ꯀꯔꯤ ꯂꯩꯔꯛꯑꯣ ꯍꯥꯏꯔꯤꯅꯣ? ꯏꯅꯝꯃꯒꯤ ꯍꯥꯟꯅ ꯁꯤꯖꯤꯟꯅꯕ ꯃꯃꯤꯡꯁꯤꯡꯗꯣ ꯂꯣꯏꯅ ꯏꯔꯒ ꯄꯤꯔꯛꯑꯣ, ꯑꯩ ꯂꯩꯔꯨꯔꯒꯦ꯫" ꯃꯂꯌꯥꯗꯣ ꯅꯣꯛꯃꯤ ꯅꯣꯛꯃꯤ ꯇꯦꯕꯜ ꯃꯊꯛꯇ ꯂꯩꯔꯤꯕ ꯅꯣꯠꯕꯨꯛꯇꯨꯒ ꯄꯦꯟꯗꯨꯒ ꯂꯧꯔꯒ ꯃꯥꯅ ꯁꯤꯖꯤꯟꯅꯕ ꯃꯃꯤꯡꯁꯤꯡꯗꯣ ꯆꯦ ꯃꯆꯦꯠ ꯑꯃꯗ ꯏꯔꯒ ꯅꯥꯎꯕꯤꯗ ꯄꯤꯔꯛꯏ꯫ ꯅꯥꯎꯕꯤ ꯃꯂꯌꯥ ꯃꯈꯨꯠꯇꯒꯤ ꯑꯏꯕ ꯆꯦ ꯃꯆꯦꯠ ꯂꯧꯔꯒ ꯊꯣꯛꯈ꯭ꯔꯦ꯫ ꯏꯕꯣꯆꯧꯕꯗꯣ ꯃꯂꯌꯥꯗ ꯌꯦꯡꯂꯒ ꯑꯃꯨꯛꯀ ꯍꯥꯏꯔꯛꯏ, "ꯁꯛꯊꯤꯕꯤ, ꯆꯠꯂꯣ, ꯋꯥꯁꯔꯨꯝ ꯆꯪꯉꯨꯔꯣ꯫ ꯅꯥꯎꯕꯤ ꯂꯥꯛꯄꯒ ꯑꯊꯤꯕꯤ ꯅꯃꯥꯏꯗꯣ ꯐꯨꯜꯗ ꯀꯦꯁꯤꯟꯅꯕ꯫" ꯃꯂꯌꯥꯗꯣ ꯐꯃꯨꯡ ꯃꯆꯤꯗꯨꯗꯒꯤ ꯇꯞꯅ ꯍꯧꯒꯠꯂꯛꯏ꯫ ꯅꯣꯛꯐꯦꯠ ꯇꯧꯔꯝꯂꯒ ꯀꯥꯗꯨꯗꯒꯤ ꯃꯣꯜꯂꯤ ꯃꯣꯜꯂꯤ ꯊꯣꯛꯈ꯭ꯔꯦ꯫ ꯋꯥꯁꯔꯨꯝ ꯆꯪꯂꯒ ꯃꯃꯥꯏ ꯃꯃꯤꯠꯇꯣ ꯁꯦꯡꯅ ꯆꯥꯝꯊꯣꯛꯂꯒ ꯄ꯭ꯔꯞ ꯄ꯭ꯔꯞ ꯑꯃꯨꯛ ꯂꯥꯛꯂꯦ꯫ ꯏꯕꯣꯆꯧꯕꯗꯣ ꯃꯥꯒꯤ ꯃꯂꯌꯥꯗ ꯌꯥꯝ ꯅꯨꯡꯁꯤꯅ ꯌꯦꯡꯂꯒ ꯅꯣꯛꯃꯤ ꯅꯣꯛꯃꯤ ꯑꯃꯨꯛ ꯍꯥꯏꯔꯛꯏ, "ꯅꯥꯎꯕꯤ ꯂꯥꯛꯂꯒ ꯐꯨꯜꯗ ꯀꯦꯁꯤꯜꯂꯨꯀꯣ, ꯁꯣꯅꯥꯂꯤꯅ ꯍꯦꯟꯗꯅꯕ꯫" "ꯑꯁ, ꯇꯥꯝꯆꯧꯁꯤꯗꯤ꯫" "ꯑꯗꯨꯗꯤ ꯅꯥꯎꯕꯤ ꯂꯥꯛꯑꯅꯤ, ꯇꯥꯝꯆꯧ ꯃꯈꯥꯗ ꯀꯨꯝꯈꯤꯒꯦ꯫" "ꯍꯣꯏ꯫" ꯑꯁꯤ ꯍꯥꯏꯔꯝꯂꯒ ꯏꯕꯣꯆꯧꯕꯗꯣ ꯊꯣꯛꯈ꯭ꯔꯦ꯫ ꯅꯥꯎꯕꯤꯁꯨ ꯃꯦꯀꯞꯇꯨ ꯄꯨꯔꯒ ꯀꯥ ꯃꯅꯨꯡꯗꯨꯗ ꯑꯃꯨꯛ ꯁꯠ ꯆꯪꯁꯤꯜꯂꯛꯏ꯫ "ꯏꯅꯝꯃ, ꯁꯦ, ꯂꯣꯏ ꯁꯨꯔꯕꯅꯤ, ꯀꯦꯖꯍꯧꯔꯣ꯫ ꯑꯩ ꯆꯥꯛꯈꯨꯝ ꯆꯪꯂꯨꯈꯤꯒꯦ꯫ ꯆꯥ ꯊꯥꯡꯒꯠꯂꯝꯕꯅꯦꯕ, ꯑꯗꯨ ꯑꯝꯇ ꯌꯦꯡꯂꯨꯒꯦ꯫" ꯃꯦꯀꯞꯀꯤ ꯃꯄꯣꯠ ꯃꯆꯩꯁꯤꯡꯗꯣ ꯇꯦꯕꯜꯗꯨꯗ ꯊꯅꯝꯃꯤ꯫ "ꯍꯩꯃꯥ, ꯂꯣꯏꯅ ꯀꯥꯁꯤꯜꯂꯝꯃꯅꯤꯌꯦ, ꯅꯪꯅ ꯆꯥ ꯊꯥꯡꯒꯠꯂꯝꯃꯤ ꯍꯥꯏꯔꯤꯗꯣ꯫" "ꯃꯩ ꯂꯩꯊꯔꯝꯕꯅꯤ ꯏꯅꯝꯃ꯫" "ꯑꯣ, ꯐꯔꯦ ꯑꯗꯨꯗꯤ, ꯆꯥꯗꯣ ꯍꯥꯟꯅ ꯌꯦꯡꯂꯨꯔꯣ꯫" "ꯍꯣꯏ꯫" ꯅꯥꯎꯕꯤꯗꯣ ꯑꯃꯨꯛ ꯍꯨꯕꯦ ꯍꯨꯕꯦ ꯊꯣꯛꯈ꯭ꯔꯦ꯫ ꯃꯂꯌꯥꯁꯨ ꯗ꯭ꯔꯦꯁꯤꯡ ꯇꯦꯕꯜ ꯃꯃꯥꯡꯗꯨꯗ ꯐꯝꯂꯒ ꯀꯦꯕ ꯍꯧꯈ꯭ꯔꯦ꯫ ꯁꯣꯅꯥꯂꯤꯁꯨ ꯌꯧꯁꯤꯜꯂꯛꯏ꯫ ꯁꯨꯃꯥꯡ ꯃꯆꯤꯗꯨꯗ ꯒꯥꯔꯤꯗꯣ ꯖꯞ ꯂꯥꯎꯅ ꯈꯥꯝꯃꯤ꯫ ꯒꯥꯔꯤꯒꯤ ꯊꯣꯡꯗꯣ ꯍꯥꯡꯂꯒ ꯁꯣꯅꯥꯂꯤꯗꯣ ꯏꯃꯨꯡꯂꯣꯝꯗ ꯄ꯭ꯔꯞ ꯄ꯭ꯔꯞ ꯆꯪꯁꯤꯜꯂꯛꯏ꯫ ꯏꯕꯣꯆꯧꯕꯗꯣ ꯃꯌꯥꯏ ꯀꯥꯗ ꯐꯝꯂꯒ ꯂꯩꯔꯝꯕꯗꯨꯗ, "ꯇꯥꯝꯆꯥ, ꯃꯂꯌꯥꯗꯤ?" "ꯑꯦ, ꯁꯣꯅꯥ, ꯅꯪ ꯌꯧꯔꯛꯂꯦꯗꯅ꯫ ꯃꯂꯌꯥ ꯀꯥꯗ ꯂꯩꯍꯧꯕꯅꯤ꯫ ꯑꯗꯨ ꯂꯥꯛꯑꯣ, ꯁꯣꯐꯥꯁꯤꯗ ꯉꯥꯏꯍꯥꯛꯇꯪ ꯐꯝꯁꯤ꯫ ꯇꯥꯏꯆꯧꯒꯅꯦ ꯋꯥꯔꯤ ꯈꯔ ꯁꯥꯟꯅ ꯁꯥꯟꯅꯈꯤꯁꯤ꯫ ꯇꯥꯏꯆꯧꯁꯦ ꯅꯪ ꯂꯥꯛꯄ ꯉꯥꯏꯔꯝꯕꯅꯤ꯫ ꯂꯥꯛꯑꯣ, ꯂꯥꯛꯑꯣ, ꯁꯣꯐꯥꯁꯤꯗ ꯍꯦꯛꯇ ꯐꯝꯃꯨ꯫" ꯁꯣꯅꯥꯂꯤꯗꯣ ꯆꯪꯁꯤꯜꯂꯛꯏ, ꯑꯗꯨꯒ ꯁꯣꯐꯥꯗꯨꯗ ꯇꯞꯅ ꯐꯝꯊꯩ꯫ ꯑꯗꯨꯒ ꯏꯕꯣꯆꯧꯕꯗ ꯑꯣꯟꯁꯤꯜꯂꯒ ꯑꯃꯨꯛꯁꯨ ꯍꯪꯂꯛꯏ, "ꯇꯥꯏꯆꯥ, ꯀꯩꯗꯧꯔꯒꯦ ꯃꯤ? ꯀꯔꯤ ꯋꯥꯔꯤ ꯁꯥꯁꯦ ꯍꯥꯏꯔꯤꯅꯣ? ꯑꯩꯈꯣꯏ ꯃꯂꯌꯥꯗꯣ ꯍꯣꯔꯦꯟ ꯅꯨꯃꯤꯗꯥꯡ ꯋꯥꯏ ꯊꯤꯟꯗꯣꯏ ꯅꯠꯇ꯭ꯔꯣ?" ꯁꯣꯅꯥꯂꯤꯒꯤ ꯋꯥꯍꯪꯗꯨꯗ ꯏꯕꯣꯆꯧꯕꯗꯣ ꯁꯣꯔ ꯑꯁꯥꯡꯕ ꯑꯃ ꯍꯣꯟꯗꯣꯛꯂꯒ ꯌꯥꯝ ꯄꯦꯟꯗꯕ ꯑꯃꯒ ꯂꯣꯏꯅꯅ ꯍꯥꯏꯔꯛꯏ, "ꯁꯣꯅꯥ, ꯋꯥꯐꯝꯗꯨꯒꯤ ꯃꯇꯥꯡꯗꯅꯤ ꯑꯩꯅ ꯅꯪꯕꯨ ꯀꯧꯔꯤꯁꯤ꯫" "ꯀꯔꯝꯕ ꯃꯇꯥꯡꯒꯤ?" "ꯁꯣꯅꯥ, ꯃꯂꯌꯥ ꯃꯄꯥꯝꯅ ꯏꯟꯊꯣꯛꯄꯤꯔꯛꯂꯦ꯫" ꯃꯂꯌꯥ ꯏꯟꯊꯣꯛꯄꯤꯔꯛꯂꯦ ꯍꯥꯏꯔꯛꯄꯗꯨꯗ ꯁꯣꯅꯥꯂꯤꯗꯣ ꯁ꯭ꯋꯥꯏ ꯂꯥꯎꯏ꯫ "ꯍꯥ? ꯃꯂꯌꯥꯕꯣ?" "ꯑꯦ, ꯀꯔꯤꯒꯤ?" "ꯁꯣꯅꯥ, ꯇꯥꯏꯆꯧꯁꯦ ꯄꯤꯗꯠ ꯄꯥꯗꯠꯄ ꯃꯆꯥꯅꯤ, ꯈꯨꯀꯟ ꯄꯥꯡꯒꯟꯕ ꯏꯃꯨꯡ ꯅꯠꯇꯦ ꯁꯤꯅꯤꯗꯅ꯫" ꯋꯥꯗꯣ ꯇꯥꯕꯗ ꯁꯣꯅꯥꯂꯤ ꯁꯥꯎꯕꯅ ꯃꯩ ꯍꯧꯔꯦ꯫ "ꯀꯩ ꯍꯥꯏꯕ ꯇꯥꯏꯆꯧ? ꯇꯥꯃꯣꯒ ꯇꯌꯥꯏꯒ ꯇꯥꯝꯆꯥꯒꯅ ꯑꯩꯈꯣꯏ ꯇꯥꯏꯆꯧꯗꯒꯤ ꯀꯔꯤꯗ ꯍꯦꯜꯂꯗꯅ?" "ꯇꯥꯏꯆꯧꯅ ꯂꯥꯟꯕ ꯉꯥꯛꯇꯅꯤꯗ, ꯃꯤꯉꯣꯟꯗ ꯁꯥꯎꯒꯨꯝꯁꯤ꯫ ꯃꯆꯜ ꯃꯆꯥꯕꯨ ꯑꯐꯕ ꯈꯨꯀꯟ ꯄꯥꯡꯒꯟꯕ ꯃꯐꯝꯗ ꯊꯥꯖ ꯌꯣꯟꯖꯅꯤꯡꯗꯕ ꯀꯅꯥꯕꯨ ꯌꯥꯎꯕꯒꯦ? ꯍꯤꯔꯝꯁꯤꯗ ꯂꯥꯜꯂꯤꯕꯗꯤ ꯇꯥꯏꯆꯧꯅꯤ꯫ ꯇꯥꯏꯆꯧꯅ ꯃꯂꯌꯥꯕꯨ ꯁꯥꯊꯤꯅ ꯅꯨꯡꯁꯤꯔꯨꯕꯅ, ꯃꯃꯥ ꯃꯄꯥ ꯃꯕꯨꯡꯁꯤꯡꯒꯤ ꯑꯄꯥꯝꯕꯗ ꯑꯩꯅ ꯌꯦꯠꯂꯨꯕꯅ ꯑꯩꯅ ꯂꯥꯟꯕꯅꯤ ꯁꯣꯅꯥ꯫" ꯁꯣꯅꯥꯂꯤꯗꯣ ꯀꯞꯀꯗꯧꯔꯤ꯫ "ꯑꯗꯨ ꯍꯦꯛꯇ ꯌꯥꯕ꯭ꯔꯥꯅꯦ? ꯇꯥꯏꯆꯧ, ꯇꯥꯃꯣ ꯃꯉꯥꯜꯒ ꯇꯥꯃꯣ ꯌꯥꯏꯒꯗꯤ ꯑꯩ ꯑꯣꯟꯁꯤꯟꯅꯕ ꯇꯜꯂꯤ꯫ ꯇꯥꯝꯆꯥꯗ ꯑꯣꯏꯅ ꯍꯥꯏꯒꯦ꯫ ꯍꯧꯖꯤꯛ ꯑꯩ ꯑꯋꯥꯡ ꯂꯩꯀꯥꯏꯗ ꯆꯠꯂꯒꯅꯦ ꯂꯥꯟ ꯇꯧꯔꯨꯒꯦ ꯇꯥꯏꯆꯧ꯫ ꯇꯥꯝꯆꯥ ꯃꯥꯂꯦꯝꯒꯤ ꯃꯁꯝꯗꯣ ꯂꯣꯏꯅ ꯐꯣꯏꯗꯠꯂꯨꯒꯦ꯫ ꯃꯂꯌꯥ ꯀꯔꯤꯒꯤ ꯏꯟꯊꯣꯛꯏꯅꯣ ꯍꯥꯏꯕꯗꯣ ꯑꯩ ꯆꯞ ꯆꯥꯅ ꯉꯥꯡꯅꯔꯨꯒꯦ꯫ ꯇꯥꯏꯆꯧ, ꯑꯩ ꯑꯋꯥꯡ ꯂꯩꯀꯥꯏꯗ ꯍꯥꯟꯅ ꯆꯠꯂꯨꯈꯤꯒꯦ꯫ ꯑꯁꯨꯛ ꯎꯁꯤꯠꯇꯕ꯫ ꯑꯩꯒꯤ ꯍꯦꯛ ꯄꯣꯛꯃꯤꯟꯅꯕ ꯏꯕꯨꯡꯅꯤ ꯈꯟꯖꯔꯤꯕ ꯇꯥꯏꯆꯧꯗ ꯁꯤꯡꯅꯔꯗꯅ꯫ ꯑꯩ ꯉꯥꯡꯅꯔꯨꯒꯦ ꯇꯥꯏꯆꯧ꯫" ꯋꯥꯗꯣ ꯍꯥꯏꯔꯒ ꯁꯣꯅꯥꯂꯤꯗꯣ ꯐꯝꯂꯝꯕꯗꯩ ꯐꯨꯛ ꯂꯥꯎꯅ ꯍꯧꯒꯠꯂꯛꯏ꯫ ꯏꯕꯣꯆꯧꯕꯅ ꯁꯣꯅꯥꯂꯤꯒꯤ ꯃꯈꯨꯠꯇꯣ ꯇꯥꯞ ꯂꯥꯎꯅ ꯐꯥꯏ꯫ "ꯁꯣꯅꯥ, ꯑꯝꯇ ꯇꯞꯊꯣꯛꯁꯦ꯫ ꯒ꯭ꯌꯥꯟ ꯇꯥꯅ ꯐꯖꯅ ꯍꯥꯟꯅ ꯈꯟꯅꯈꯤꯁꯦ ꯋꯥꯅꯤ꯫ ꯍꯧꯖꯤꯛ ꯃꯗꯨꯒꯤ ꯃꯇꯝ ꯅꯠꯇꯦꯕ꯫ ꯅꯪꯅ ꯐꯅ ꯍꯥꯏꯗꯨꯅꯁꯨ ꯌꯥꯒꯗꯕ ꯂꯩꯇ꯭ꯔꯦ꯫ ꯑꯍꯜꯁꯤꯡꯅ ꯑꯔꯣꯏꯕ ꯋꯥ ꯍꯥꯏꯅꯔꯛꯂꯕꯅꯤ꯫ ꯄꯥꯎ ꯍꯟꯕ ꯆꯠꯂꯨꯕ ꯑꯍꯜꯁꯤꯡꯗꯣ ꯐꯤꯗꯥ ꯐꯥꯎꯕ ꯄꯤꯔꯛꯇ꯭ꯔꯕꯅꯤ꯫ ꯋꯥꯔꯤ ꯁꯥꯔꯨꯕꯗ ꯀꯥꯟꯅꯕ ꯐꯪꯉꯔꯣꯏ꯫ ꯇꯞꯊꯧ ꯏꯕꯦꯝꯃ, ꯐꯥꯊꯕ ꯇꯝꯃꯨ꯫ ꯇꯥꯏꯆꯧꯗꯤ ꯃꯤꯉꯣꯟꯗ ꯍꯥꯏꯖ ꯅꯣꯟꯖꯕꯁꯦ ꯀꯌꯥ ꯍꯩꯅꯗꯦ꯫ ꯏꯟꯊꯣꯛꯂꯁꯨ ꯐꯔꯦ ꯀꯩꯅꯣ, ꯀꯩꯁꯨ ꯀꯥꯏꯗꯦ꯫ ꯃꯥꯒꯤꯗꯤ ꯑꯩꯈꯣꯏ ꯑꯁꯨꯛ ꯌꯥꯝꯅ ꯂꯩꯔꯤꯁꯤꯗꯤ꯫" ꯁꯣꯅꯥꯂꯤꯗꯣ ꯑꯃꯨꯛ ꯐꯝꯊꯔꯛꯏ, ꯀꯞꯁꯨ ꯀꯞꯂꯤ꯫ "ꯇꯥꯏꯆꯧ, ꯑꯩ ꯌꯥꯝ ꯄꯦꯟꯗꯦ ꯍꯥꯏꯁꯤꯅꯤ꯫ ꯂꯥꯏꯔꯤꯛ ꯂꯥꯏꯁꯨ ꯍꯩꯕ, ꯈꯨꯀꯟ ꯄꯥꯡꯒꯟꯕꯅꯤ ꯀꯥꯏꯅ ꯃꯨꯛꯆ ꯁꯥꯔꯤꯗꯣ, ꯅꯥꯄꯜ ꯇꯧꯔꯤꯗꯣ ꯌꯥꯝ ꯊꯨꯗꯦꯛꯅꯤꯡꯉꯤ꯫ ꯇꯥꯏꯆꯧ, ꯀꯔꯤꯒꯤꯅꯣꯕ ꯃꯣꯏꯅ ꯃꯂꯌꯥꯕꯨ ꯏꯟꯊꯣꯛꯄꯤꯔꯤꯁꯦ? ꯃꯂꯌꯥꯕꯨ ꯏꯟꯊꯣꯛꯂꯤꯕꯁꯦ ꯑꯩ ꯌꯥꯝ ꯄꯦꯟꯗꯦꯕ꯫ ꯏꯕꯥ ꯏꯕꯦꯝꯃ, ꯂꯥꯏꯔꯤꯛ ꯍꯩꯕꯤ, ꯐꯣꯔꯦꯅꯔ ꯁꯥꯕꯤ, ꯇꯦꯅꯃ ꯋꯥꯔꯣꯜ ꯂꯣꯟꯕꯤꯗꯣ ꯃꯆꯥ ꯅꯨꯡꯁꯤꯕꯒ ꯈꯪꯗꯕꯅꯤ꯫ ꯃꯆꯥꯅꯨꯄꯥꯁꯤꯡꯗꯣ ꯃꯥꯅ ꯊꯦꯝꯖꯤꯟꯒꯗ꯭ꯔꯥ ꯍꯥꯏꯔꯒ ꯃꯥꯅ ꯍꯦꯟꯅ ꯂꯥꯏ ꯑꯃ ꯌꯥꯎꯔꯝꯒꯅꯤ, ꯑꯐꯥꯎꯕꯤꯗꯣ꯫" "ꯍꯣꯏꯁꯦ, ꯍꯣꯏꯁꯦ, ꯑꯣꯏꯅꯤꯡꯕ ꯑꯣꯏꯖꯔꯁꯅꯨ꯫ ꯃꯣꯏꯒꯤ ꯋꯥꯁꯦ ꯊꯨꯞꯆꯤꯜꯂꯁꯤ꯫ ꯀꯥꯟꯅꯗꯕꯗ ꯃꯊꯥ ꯁꯥꯅꯕꯅꯤ꯫" ꯁꯣꯅꯥꯂꯤꯗꯣ ꯃꯈꯨꯠꯅ ꯄꯥꯏꯔꯤꯕ ꯕꯦꯒꯇꯨꯗꯒꯤ ꯔꯨꯃꯥꯜꯗꯣ ꯂꯧꯊꯣꯛꯑꯒ ꯃꯄꯤꯗꯣ ꯐꯠ ꯐꯠ ꯇꯩꯊꯣꯛꯏ꯫ ꯑꯗꯨꯒ ꯏꯕꯣꯆꯧꯕꯗ ꯌꯦꯡꯂꯒ ꯍꯥꯏꯔꯛꯏ, "ꯇꯥꯏꯆꯧ, ꯃꯂꯌꯥ ꯀꯞꯄ꯭ꯔꯥ? ꯃꯥ ꯌꯥꯝ ꯀꯞꯂꯝꯒꯅꯤ꯫ ꯀꯞꯇ꯭ꯔꯣ ꯇꯥꯏꯆꯧ?" "ꯀꯞꯄꯤ, ꯌꯥꯝ ꯀꯞꯄꯤ꯫ ꯃꯥꯕꯨ ꯈꯔ ꯊꯦꯝꯕꯤꯌꯨ ꯍꯥꯏꯒꯦꯅ ꯇꯥꯏꯆꯧꯅ ꯅꯪꯕꯨ ꯀꯧꯕꯅꯤ꯫ ꯅꯪꯅꯕꯨ ꯍꯥꯏꯔꯗꯤ ꯃꯥꯗꯤ ꯂꯣꯏꯅ ꯌꯥꯕꯅꯤ꯫ ꯃꯊ꯭ꯋꯥꯏ ꯅꯨꯡꯉꯥꯏꯅꯕ ꯅꯪꯅ ꯐꯖꯅꯅꯦ ꯋꯥꯔꯤ ꯁꯥꯔꯝꯃꯨ꯫" "ꯍꯣꯏ ꯇꯥꯏꯆꯧ, ꯑꯩ ꯍꯥꯏꯒꯦ꯫" "ꯀꯥꯗ ꯂꯩꯍꯧꯕꯅꯤ, ꯅꯪ ꯂꯥꯛꯀꯅꯤ ꯍꯥꯏꯔꯝꯕꯅꯤ꯫ ꯅꯪ ꯍꯥꯟꯅ ꯀꯥꯔꯝꯃꯣ, ꯇꯥꯏꯆꯧꯁꯨ ꯀꯥꯔꯛꯑꯒꯦ꯫" "ꯍꯣꯏ ꯇꯥꯏꯆꯧ, ꯀꯥꯔꯝꯂꯒꯦ꯫" "ꯀꯥꯔꯝꯃꯨ, ꯀꯥꯔꯝꯃꯨ꯫" ꯁꯣꯅꯥꯂꯤ ꯀꯥꯗꯨꯗꯒꯤ ꯊꯣꯛꯂꯛꯑꯒ ꯁ꯭ꯇꯦꯌꯔꯗꯣ ꯒꯝ ꯒꯝ ꯀꯥꯈꯠꯈ꯭ꯔꯦ꯫ ꯀꯥꯒꯤ ꯊꯣꯡꯗꯣ ꯍꯥꯡꯂꯒ ꯁꯠ ꯆꯪꯁꯤꯜꯂꯛꯄꯅꯤ꯫ ꯑꯗꯨꯕꯨ ꯁꯣꯅꯥꯂꯤꯗꯣ ꯃꯂꯌꯥ ꯎꯕꯗ ꯈꯪꯂꯥꯎ ꯍꯦꯛꯇ ꯂꯥꯎꯔꯛꯏ꯫ "ꯑꯣꯏ ꯃꯥ, ꯌꯥꯝ ꯐꯖꯩꯌꯦ꯫ ꯀꯥꯁꯤ ꯄꯨꯡꯉꯥꯟ ꯉꯥꯜꯂꯦ ꯍꯥꯏ ꯋꯥꯅꯤ꯫ ꯑꯉꯥꯡꯕ ꯉꯥꯛꯇꯒ ꯁꯦꯠꯂꯗꯅ꯫ ꯃꯥꯂꯤ, ꯌꯥꯝ ꯄꯛꯆꯩ ꯋꯥꯅꯤ꯫ ꯌꯥꯝ ꯂꯦꯝꯖꯕꯒꯤ ꯋꯥꯅꯤ ꯅꯪꯅ ꯃꯧꯒꯤ ꯐꯤꯖꯣꯜꯒ ꯁꯦꯠꯄꯁꯦ꯫ ꯑꯗꯣ ꯂꯥꯛꯑꯣ, ꯏꯕꯥꯅꯤ ꯐꯝꯃꯤꯟꯅꯔꯒꯅꯦ ꯋꯥꯔꯤ ꯁꯥꯁꯤ꯫" ꯋꯥꯗꯣ ꯍꯥꯏꯔꯒ ꯁꯣꯅꯥꯂꯤꯅ ꯌꯨꯝꯕꯨꯒ ꯁꯥꯔꯒ ꯃꯂꯌꯥꯒꯤ ꯈꯨꯗꯥꯡꯗꯣ ꯄꯥꯏꯔꯒ ꯆꯤꯡꯁꯤꯜꯂꯤ꯫ ꯑꯗꯨꯒ ꯁꯣꯐꯥꯗꯨꯗ ꯄꯨꯟꯅ ꯐꯝꯃꯤꯟꯅꯩ꯫ ꯏꯕꯣꯆꯧꯕꯁꯨ ꯆꯪꯂꯛꯏ꯫ ꯊꯪꯅꯅ ꯊꯥꯔꯤꯕ ꯁꯤꯡꯒꯜ ꯁꯣꯐꯥꯗꯨꯗ ꯐꯝꯊꯔꯛꯏ꯫ ꯁꯣꯅꯥꯂꯤꯗꯣ ꯃꯂꯌꯥꯗ ꯑꯣꯟꯁꯤꯜꯂꯒ ꯍꯥꯏꯔꯛꯏ, "ꯃꯥꯂꯤ, ꯑꯩꯗꯤ ꯇꯥꯆꯧ ꯅꯕꯥꯅꯤ ꯆꯦꯜꯂꯦ ꯇꯥꯕꯗꯅꯦ ꯀꯌꯥꯝ ꯍꯔꯥꯎꯏ ꯈꯪꯕ꯭ꯔꯥ? ꯑꯗꯣ ꯌꯥꯝ ꯀꯞꯄꯦꯅ ꯇꯥꯏ꯫ ꯀꯩꯒꯤꯅꯣ? ꯀꯩꯒꯤ ꯀꯞꯂꯤꯅꯣꯕ?" "ꯑꯦ, ꯀꯅꯥꯅ ꯍꯥꯏꯔꯤꯕ? ꯇꯥꯝꯆꯧꯅ ꯍꯥꯏꯔꯤ ꯑꯣꯏꯔꯝꯒꯅꯤ꯫" ꯋꯥꯗꯣ ꯍꯥꯏꯔꯒ ꯃꯂꯌꯥꯗꯣ ꯏꯕꯣꯆꯧꯕꯗ ꯐꯠ ꯌꯦꯡꯂꯛꯏ꯫ ꯏꯕꯣꯆꯧꯕꯁꯨ ꯅꯣꯛꯐꯦꯠ ꯇꯧꯔꯛꯏ꯫ "ꯑꯩꯗꯤ ꯍꯥꯏꯗꯦꯀꯣ꯫" "ꯑꯗꯨꯗꯤ ꯀꯅꯥꯅ ꯍꯥꯏꯗꯣꯏꯕ? ꯇꯥꯝꯆꯧꯅ ꯍꯥꯏꯗ꯭ꯔꯗꯤ?" "ꯑꯩ ꯍꯥꯏꯗꯦꯃꯤ, ꯊꯥꯖꯗ꯭ꯔꯒ ꯁꯣꯅꯥꯂꯤꯗ ꯍꯪꯖꯧ꯫" "ꯌꯥꯔꯦ ꯇꯥꯏꯆꯧ, ꯅꯕꯥꯅꯤ ꯃꯔꯩ ꯌꯦꯠꯅ ꯂꯩꯔꯅꯨ꯫ ꯑꯗꯣ ꯃꯥꯂꯤ, ꯍꯥꯏꯁꯨ ꯍꯥꯏꯕꯅꯤ, ꯅꯪꯕꯨ ꯏꯟꯊꯣꯛꯄꯤꯕꯁꯦ ꯅꯪ ꯅꯨꯡꯕꯨꯗꯤ ꯅꯨꯡꯉꯥꯏꯔꯝꯃꯣꯏ꯫ ꯀꯅꯥꯅꯕꯨ ꯅꯨꯡꯉꯥꯏꯗꯣꯏꯅꯣ? ꯑꯩ ꯐꯥꯎꯕꯅ ꯑꯁꯨꯛ ꯌꯥꯝ ꯅꯨꯡꯉꯥꯏꯇ꯭ꯔꯤꯁꯤꯅꯗꯤ ꯅꯪꯅꯗꯤ ꯀꯃꯥꯏ ꯅꯨꯡꯉꯥꯏꯗꯣꯏꯅꯣ? ꯑꯗꯣ ꯀꯩꯁꯨ ꯈꯟꯖꯜꯂꯨꯔꯅꯨꯁꯦ꯫ ꯅꯨꯡꯉꯥꯏꯇꯦ ꯍꯥꯏꯗꯨꯅ ꯍꯧꯖꯤꯛ ꯀꯔꯤ ꯇꯧꯔꯨꯅꯤ? ꯄꯨꯝꯅꯃꯛ ꯀꯥꯎꯊꯣꯛꯑꯒ ꯅꯪ ꯏꯃꯥ ꯁꯅꯥꯍꯜꯒꯅꯦ ꯇꯥꯏꯆꯧꯒꯒꯤ ꯈꯜꯂꯒ ꯄꯦꯟꯊꯣꯛꯄ ꯇꯝꯂꯣ꯫ ꯑꯩꯈꯣꯏ ꯑꯁꯨꯛ ꯌꯥꯝ ꯂꯩꯔꯤꯁꯤꯗꯤ꯫ ꯏꯃꯥ ꯏꯕꯦꯝꯃ ꯍꯣꯏ, ꯇꯥꯃꯣ ꯍꯣꯏꯅ ꯏꯟꯊꯣꯛꯂꯕꯁꯨ ꯅꯪꯒꯤꯗꯤ ꯑꯩꯒꯤ ꯏꯃꯥꯒ ꯗꯗꯥꯒ ꯂꯩꯔꯤꯁꯤꯗꯤ꯫ ꯑꯩꯒꯤ ꯏꯃꯥꯁꯨ ꯅꯪꯒꯤ ꯏꯃꯥꯅꯤ, ꯆꯞ ꯃꯥꯟꯅꯩ꯫ ꯑꯩꯒꯤ ꯌꯨꯝꯁꯨ ꯅꯪꯒꯤ ꯑꯁꯦꯡꯕ ꯅꯄꯥꯝꯅꯤ ꯈꯜꯂꯣ꯫ ꯄꯥꯎꯁꯤ ꯇꯥꯕꯗꯅꯦ ꯏꯃꯥꯒ ꯗꯗꯥꯒ ꯌꯥꯝ ꯁꯥꯎꯅꯤ꯫ ꯗꯗꯥꯒ ꯏꯃꯥꯒꯅ ꯅꯪꯕꯨ ꯁꯣꯏꯗꯅ ꯂꯨꯍꯣꯡꯒꯦ ꯍꯥꯏꯔꯛꯀꯅꯤ꯫ ꯁꯤꯗ ꯅꯪꯅ ꯀꯔꯤꯒꯤ ꯋꯥꯅꯤꯡꯉꯥꯏ ꯂꯩꯒꯦ? ꯄꯥꯎꯁꯦ ꯑꯩ ꯏꯃꯥꯗ ꯈꯪꯍꯜꯂꯨꯈꯤꯒꯦ, ꯑꯗꯨꯒ ꯑꯩ ꯌꯥꯝ ꯊꯨꯅ ꯑꯃꯨꯛ ꯂꯥꯛꯀꯦ꯫ ꯑꯗꯣ ꯃꯥꯂꯤ, ꯅꯪ ꯀꯩꯁꯨ ꯈꯟꯒꯅꯨꯀꯣ꯫ ꯅꯪꯅ ꯅꯨꯡꯁꯨꯛ ꯅꯨꯡꯖꯥꯅꯅ ꯂꯩꯔꯗꯤ ꯏꯃꯥ ꯁꯅꯥꯍꯜꯅ ꯀꯃꯥꯏ ꯅꯨꯡꯉꯥꯏꯗꯣꯏꯅꯣ? ꯏꯃꯥꯒꯤ ꯈꯜꯂꯒ ꯅꯪ ꯍꯔꯥꯎ ꯍꯔꯥꯎ ꯂꯩꯌꯨ꯫ ꯏꯃꯥꯒꯤꯗꯤ ꯃꯃꯧ ꯃꯇꯣꯝꯇꯅꯤ꯫ ꯅꯪꯅ ꯅꯣꯛꯈꯦꯅ ꯂꯩꯔꯒ ꯏꯃꯥꯅ ꯍꯔꯥꯎꯖꯗꯣꯏꯅꯤ꯫ ꯍꯧꯖꯤꯛꯇꯤ ꯅꯪꯅ ꯏꯃꯥꯁꯨ ꯄꯣꯊꯥꯍꯜꯂꯣ ꯃꯥꯂꯤ꯫ ꯅꯪꯒꯤ ꯑꯋꯥꯕ ꯅꯨꯡꯉꯥꯏꯇꯕ ꯁꯛꯐꯝ ꯑꯃꯠꯇ ꯏꯃꯥꯗ ꯎꯠꯀꯅꯨ꯫ ꯇꯥꯏꯆꯧ ꯅꯕꯥꯅꯤꯒꯤ ꯑꯁꯥꯗꯅꯤ ꯏꯃꯥ ꯁꯅꯥꯍꯜꯅ ꯍꯤꯡꯖꯗꯧꯔꯤꯁꯦ꯫ ꯍꯥꯏꯖꯕꯒꯤ ꯋꯥꯅꯤ, ꯃꯂꯌꯥ ꯃꯄꯨꯛꯅꯤꯡꯗꯤ ꯁꯥꯊꯤꯅ ꯅꯨꯡꯁꯤꯔꯕꯅꯤ꯫ ꯊꯤꯡꯒꯠꯇꯨꯅ ꯊꯝꯂꯤꯕ ꯄꯤꯔꯥꯡ ꯃꯥꯁꯨ ꯇꯥꯔꯛꯂꯅꯨ ꯍꯥꯏꯕꯗꯤ ꯌꯥꯗ꯭ꯔꯤ꯫ ꯑꯗꯨꯃꯛ ꯁꯤꯟꯊꯔꯛꯏ꯫ ꯃꯄꯤꯇꯅ ꯆꯣꯠꯂꯕ ꯃꯃꯤꯠ ꯑꯅꯤꯗꯨꯅ ꯁꯣꯅꯥꯂꯤꯗ ꯌꯥꯝ ꯅꯤꯡꯉꯝꯗꯅ ꯌꯦꯡꯂꯒ ꯍꯥꯏꯔꯛꯏ, "ꯁꯣꯅꯥ, ꯑꯩ ꯀꯔꯤꯁꯨ ꯈꯟꯗꯤꯌꯦ꯫ ꯏꯃꯥꯗꯣ ꯅꯥꯏꯇꯣꯝ ꯄꯣꯛꯆꯕꯤ ꯃꯆꯥ ꯅꯤꯉꯣꯜꯕꯨ ꯏꯟꯊꯣꯛꯂꯒ ꯃꯥꯒꯤ ꯊꯃꯣꯏꯗꯨꯅꯕꯨ ꯄꯦꯟꯖꯅꯤ ꯍꯥꯏꯔꯗꯤ ꯏꯟꯊꯣꯛꯁꯅꯨ꯫ ꯑꯩ ꯀꯩꯁꯨ ꯈꯟꯗꯦꯗ꯫ ꯃꯥꯅ ꯁꯤ ꯌꯧꯅ ꯉꯝꯂꯕꯅꯤꯅ ꯑꯩꯁꯨ ꯃꯈꯣꯏꯒꯤ ꯊꯣꯡꯖꯤꯟꯗ ꯑꯃꯨꯛ ꯍꯟꯅ ꯂꯦꯞꯄꯔꯣꯏ꯫ ꯄꯨꯟꯁꯤꯒꯤ ꯑꯣꯏꯅ ꯅꯤꯉꯣꯜ ꯑꯃꯒ ꯃꯄꯥꯝ ꯂꯝꯗꯝꯒ ꯂꯩꯅꯕ ꯑꯆꯦꯠꯄ ꯃꯔꯤꯗꯣ ꯏꯈꯨꯠꯃꯛꯅ ꯊꯥꯗꯠꯂꯝꯂꯒ ꯇꯥꯝꯆꯧꯒꯤ ꯇꯨꯡ ꯏꯜꯂꯛꯈꯤꯕꯅꯤ꯫ ꯑꯩꯕꯨ ꯏꯟꯊꯣꯛꯄꯤꯔꯦ ꯍꯥꯏꯕꯒꯤ ꯑꯩ ꯀꯅꯥꯗꯁꯨ ꯋꯥꯔꯧꯕ ꯂꯩꯇꯦ꯫ ꯑꯁꯨꯛ ꯁꯥꯡꯕ ꯄꯨꯟꯁꯤꯁꯦ ꯏꯃꯥ, ꯏꯄꯥ, ꯏꯕꯨꯡꯁꯤꯡꯒꯤ ꯅꯨꯡꯁꯤ ꯃꯤꯠꯌꯦꯡ ꯐꯪꯗ꯭ꯔꯕꯁꯨ, ꯑꯄꯣꯛꯄ ꯏꯃꯥꯒ ꯄꯥꯡꯈꯛ ꯑꯣꯏꯔꯕꯤ ꯏꯃꯥ ꯁꯛꯂꯕꯤ ꯏꯅꯦꯝꯒꯤ ꯁꯦꯕꯥ ꯇꯧꯔꯒ ꯂꯦꯜꯂꯒꯦ꯫ ꯑꯩꯒꯤ ꯇꯥꯝꯆꯧꯒꯤ ꯅꯨꯡꯁꯤ ꯃꯤꯠꯌꯦꯡꯈꯥꯗ ꯈꯣꯡꯐꯝ ꯑꯃꯠꯇ ꯂꯦꯡꯗ ꯄꯨꯟꯁꯤꯁꯦ ꯑꯗꯨꯃꯛ ꯂꯦꯜꯂꯒꯦ꯫ ꯑꯩ ꯑꯁꯨꯝꯅ ꯈꯜꯂꯒ ꯈꯣꯡ ꯊꯥꯡ꯫ ꯑꯩ ꯀꯅꯥꯕꯨꯁꯨ ꯋꯥꯔꯧꯕ ꯂꯩꯇꯦ, ꯁꯣꯅꯥ꯫ ꯃꯥꯂꯤꯌꯥ꯫ ꯃꯂꯌꯥ ꯃꯈꯨꯠ ꯅꯥꯝꯃꯅ ꯇꯥꯔꯛꯂꯤꯕ ꯃꯄꯤꯗꯣ ꯐꯠ ꯐꯠ ꯇꯩꯊꯣꯛꯏ꯫ ꯅꯈꯣꯏꯒꯤ ꯃꯂꯌꯥ ꯃꯄꯥꯝ ꯂꯝꯗꯝ ꯊꯥꯗꯣꯛꯂꯝ ꯑꯔꯣꯏꯕ ꯑꯣꯏꯅ ꯈꯣꯡ ꯊꯥꯡꯂꯤ꯫ ꯂꯥꯏꯕꯛ ꯊꯤꯕꯤ ꯃꯂꯌꯥꯅ ꯑꯃꯨꯛ ꯍꯟꯅ ꯏꯕꯨꯡꯁꯤꯡꯒꯤ ꯃꯐꯝꯗ ꯌꯦꯠꯂꯔꯣꯏ꯫ ꯑꯃꯨꯛ ꯍꯟꯅ ꯏꯄꯥꯝ ꯂꯝꯗꯝꯗ ꯈꯣꯡꯗꯥꯔꯛꯂꯔꯣꯏ꯫ ꯁꯤ ꯍꯥꯏꯔꯛꯑꯦ ꯍꯥꯏꯅ ꯅꯪꯅ ꯇꯥꯝꯆꯥꯒꯤ ꯃꯐꯝꯗ ꯈꯔ ꯇꯝꯕꯤꯌꯨ꯫ ꯃꯆꯜ ꯑꯣꯏꯕꯤ ꯑꯩꯒꯤ ꯀꯥꯏꯅ ꯏꯄꯥꯎꯁꯦ ꯇꯥꯕꯗ ꯑꯩꯒꯤ ꯏꯕꯨꯡꯁꯤꯡꯗꯣ ꯌꯥꯝꯅ ꯍꯔꯥꯎꯖꯩ, ꯌꯥꯝꯅ ꯄꯦꯟꯖꯩ꯫ ꯁꯣꯅꯥ, ꯁꯤ ꯈꯔ ꯇꯝꯕꯤꯌꯨꯀꯣ꯫ ꯁꯣꯅꯥꯂꯤꯗꯣ ꯃꯂꯌꯥꯒꯤ ꯋꯥꯗꯨ ꯅꯨꯡꯉꯥꯏꯇ꯭ꯔꯦ꯫ ꯇꯝꯒꯦ꯫ ꯑꯩ ꯇꯥꯝꯆꯥꯗ ꯇꯝꯒꯦ꯫ ꯁꯣꯏꯗꯅ ꯇꯝꯒꯦ꯫ ꯅꯪꯒꯤ ꯀꯥꯏꯅ ꯃꯄꯥꯎꯁꯦ ꯇꯥꯔꯒꯅꯦ, ꯏꯕꯨꯡꯁꯤꯡꯗꯣ ꯍꯔꯥꯎꯖꯁꯅꯨ, ꯄꯦꯟꯖꯁꯅꯨ꯫ ꯑꯩ ꯍꯥꯏꯒꯦ꯫ ꯑꯗꯣ ꯑꯩꯕꯨꯗꯤ ꯀꯞꯀꯅꯨ ꯍꯥꯏꯔꯒ ꯅꯪꯗꯤ ꯀꯔꯤꯒꯤ ꯀꯞꯂꯤꯕ? ꯃꯥꯂꯤ, ꯑꯩꯁꯨ ꯌꯥꯝ ꯀꯞꯅꯤꯡꯉꯤ꯫ ꯅꯤꯉꯣꯜ ꯑꯣꯏꯕꯤ ꯑꯩꯈꯣꯏꯒꯤ ꯃꯄꯣꯛꯁꯤ ꯁꯤ ꯑꯣꯏꯔꯦꯀꯣ, ꯑꯁꯨꯛ ꯌꯥꯝꯅ ꯇꯣꯟꯕ꯫ ꯃꯂꯌꯥꯅ, ꯃꯥꯅꯤ, ꯃꯁꯤꯅꯤ ꯅꯤꯉꯣꯜ ꯑꯣꯏꯕꯤꯒꯤ ꯃꯄꯣꯛ꯫ ꯅꯤꯉꯣꯜꯅ ꯃꯄꯥꯝ ꯂꯝꯗꯝ ꯊꯥꯗꯣꯛꯂꯝꯗꯨꯅ ꯈꯣꯡ ꯊꯥꯡꯗꯣꯔꯛꯈꯤꯕ ꯃꯤꯀꯨꯞꯇꯨꯅ ꯂꯣꯏ꯫ ꯃꯤꯀꯨꯞꯇꯨꯗꯒꯤꯗꯤ ꯅꯤꯉꯣꯜꯁꯤꯡꯒ ꯃꯄꯥꯝ ꯂꯝꯗꯝꯒ ꯀꯩꯁꯨ ꯃꯔꯤ ꯂꯩꯅꯗ꯭ꯔꯦ꯫ ꯅꯪ ꯈꯪꯗ꯭ꯔꯣ, ꯏꯕꯨꯡ ꯀꯩꯔꯣꯏ ꯏꯅꯝꯃ ꯂꯩꯀꯥꯏ ꯍꯥꯏꯅꯔꯤꯕꯗꯣ? ꯅꯤꯉꯣꯜ ꯑꯣꯏꯕꯤ ꯑꯩꯈꯣꯏꯒꯤ ꯏꯐꯝꯗꯗꯤ ꯏꯕꯨꯡ ꯏꯄ꯭ꯋꯥ, ꯏꯅꯝꯃ, ꯏꯆꯟ ꯂꯣꯏꯅꯃꯛ ꯀꯩꯔꯣꯏ ꯂꯩꯀꯥꯏꯅꯤ꯫ ꯁꯣꯅꯥ, ꯃꯣꯏꯗꯤ ꯃꯤꯇꯣꯞꯅꯩ꯫ ꯍꯣꯏ, ꯆꯨꯝꯃꯤ꯫ ꯑꯗꯣ ꯐꯔꯦ, ꯃꯣꯏꯒꯤꯁꯨ ꯃꯣꯏꯒꯤ ꯊꯣꯛꯄ, ꯅꯪꯒꯤꯁꯨ ꯅꯪꯒꯤ ꯊꯣꯛꯄ꯫ ꯇꯥꯃꯣ ꯍꯣꯏꯗꯒꯤꯗꯤ ꯅꯤꯔꯒꯗꯤ ꯆꯥꯔꯣꯏꯗꯅ꯫ ꯏꯃꯥꯒ ꯇꯥꯏꯖꯧꯒ ꯅꯣꯏ ꯑꯍꯨꯝ ꯅꯨꯡꯉꯥꯏꯅ ꯂꯩꯊꯣꯛꯎ꯫ ꯑꯗꯨꯕꯨ ꯃꯥꯂꯤ, ꯅꯪ ꯑꯩ ꯄꯤꯁꯛ ꯄꯤꯛꯂꯤꯉꯩꯗꯒꯤ ꯂꯣꯏꯅꯔꯛꯄꯅꯤ꯫ ꯅꯪꯒꯤ ꯌꯨꯝꯁꯨ ꯑꯩꯒꯤ ꯌꯨꯝꯒꯨꯝ, ꯑꯩꯒꯤ ꯌꯨꯝꯁꯨ ꯅꯪꯒꯤ ꯌꯨꯝꯒꯨꯝ, ꯌꯨꯝꯃꯛꯅꯤ ꯈꯟꯗꯅꯦ ꯀꯌꯥ ꯅꯨꯡꯉꯥꯏꯅ ꯂꯩꯃꯤꯟꯅꯔꯛꯈꯤꯕ ꯅꯪ ꯑꯩꯒꯤ ꯄꯨꯟꯁꯤꯗꯣ꯫ ꯑꯁꯨꯛ ꯀꯨꯏꯕꯁꯦ ꯏꯕꯨꯡꯁꯤꯡꯒꯤ ꯃꯐꯝꯗ ꯑꯣꯏꯅꯗꯨꯅꯇ ꯂꯥꯛꯈꯤꯕꯅꯤ꯫ ꯏꯕꯨꯡꯁꯤꯡꯅꯁꯨ ꯑꯩꯈꯣꯏ ꯑꯅꯤꯕꯨ ꯑꯉꯥꯡ ꯃꯆꯥ ꯑꯃ ꯂꯣꯏꯅꯕꯒꯨꯝ ꯀꯌꯥꯗ ꯂꯨꯅ ꯆꯦꯛꯁꯤꯟꯅ ꯁꯦꯟꯅꯕꯤꯔꯛꯈꯤꯕ꯫ ꯑꯗꯨꯕꯨ ꯃꯥꯂꯤ, ꯉꯁꯤꯗꯤ ꯏꯕꯨꯡ ꯑꯍꯨꯝꯒꯤ ꯄꯨꯛꯆꯦꯜ ꯁꯣꯅꯥꯂꯤꯅ ꯆꯞ ꯆꯥꯅ ꯈꯪꯉꯤ꯫ ꯑꯩꯗꯤ ꯋꯥꯔꯣꯏ, ꯇꯥꯃꯣꯒ ꯇꯥꯃꯣꯌꯥꯏꯒ ꯇꯥꯝꯆꯥꯒꯗ꯫ ꯑꯩꯗꯤ ꯌꯥꯝ ꯋꯥꯔꯧ꯫ ꯑꯩ ꯃꯣꯏꯕꯨꯗꯤ ꯋꯥꯔꯧꯗꯕ ꯁꯨꯛꯉꯝ ꯉꯝꯂꯣꯏ꯫ ꯃꯥꯂꯤ, ꯇꯥꯃꯣꯒ ꯇꯥꯃꯤꯌꯥꯏꯒ ꯇꯥꯝꯆꯥꯒꯅ ꯑꯩꯈꯣꯏ ꯑꯅꯤꯕꯨ ꯌꯥꯝ ꯂꯨꯅ ꯇꯧꯗꯥꯏꯅꯦ? ꯑꯗꯨꯒ ꯏꯔꯦꯝꯈꯥꯛꯀꯤ ꯃꯆꯜꯕꯨ ꯀꯔꯤꯒꯤ ꯏꯟꯊꯣꯛꯏꯕ? ꯃꯁꯤꯕꯨ ꯃꯕꯨꯡꯁꯤꯡꯅ ꯃꯆꯜꯕꯨ ꯅꯨꯡꯁꯤꯕꯒꯤ ꯈꯨꯗꯝꯂꯣ? ꯑꯩ ꯄꯦꯟꯗꯦ, ꯑꯩ ꯌꯥꯝ ꯄꯦꯟꯗꯦ ꯍꯥꯏꯁꯤꯅꯤ꯫" ꯍꯥꯏꯅ ꯍꯥꯏꯅ ꯑꯅꯤꯗꯣ ꯑꯃꯨꯛ ꯀꯣꯟꯁꯤꯟꯅꯔꯒ ꯀꯞꯃꯤꯟꯅꯩ꯫ ꯏꯕꯣꯆꯧꯕꯗꯣ ꯎꯄꯥꯏ ꯂꯩꯇꯦ꯫ ꯇꯧꯐꯝ ꯈꯪꯗ ꯑꯅꯤꯗꯨꯗ ꯌꯦꯡꯂꯒ ꯂꯩꯔꯤ꯫ ꯅꯨꯄꯤ ꯑꯅꯤꯗꯨꯗꯤ ꯑꯗꯨꯝ ꯀꯞꯃꯤꯟꯅꯔꯤ꯫ ꯏꯕꯣꯆꯧꯕꯗꯣ ꯑꯅꯤꯗꯨꯗ ꯉꯥꯏꯍꯥꯛ ꯌꯦꯡꯂꯕ ꯃꯇꯨꯡ ꯁꯣꯅꯥꯂꯤꯗ ꯇꯞꯅ ꯑꯣꯟꯁꯤꯜꯂꯛꯏ꯫ "ꯍꯩ, ꯀꯔꯤ ꯑꯉꯥꯡꯅꯣꯅꯦ ꯃꯁꯤꯕꯣ? ꯅꯪ ꯂꯥꯛꯑꯒ ꯈꯔ ꯐꯒꯗ꯭ꯔꯥ ꯍꯥꯏꯔꯒ ꯃꯥꯅ ꯍꯦꯟꯅ ꯀꯞꯁꯤꯜꯂꯤꯅꯦ꯫ ꯃꯂꯌꯥꯒ ꯅꯕꯥꯅꯤ ꯀꯞꯃꯤꯟꯅꯔꯣ ꯂꯥꯎ ꯍꯥꯏꯅ ꯀꯧꯕꯒ ꯆꯞ ꯃꯥꯟꯅꯔꯦꯕ ꯇꯧꯔꯤꯁꯦ꯫ ꯅꯕꯥꯅꯤ ꯀꯞꯄ ꯌꯥꯝ ꯄꯥꯝꯂꯕ ꯅꯠꯇ꯭ꯔꯣ? ꯀꯞꯄꯣ ꯀꯞꯄꯣ, ꯄꯦꯟꯅ ꯀꯞꯃꯤꯟꯅꯔꯣꯀꯣ꯫ ꯀꯞꯄ ꯍꯦꯛ ꯇꯣꯛꯄꯗꯅꯦ ꯅꯕꯥꯅꯤ ꯑꯩꯅ ꯐꯨꯗꯧꯔꯤꯅꯤ꯫ ꯄꯦꯟꯗ꯭ꯔꯤꯐꯥꯎ ꯀꯞꯄꯨꯀꯣ꯫" ꯏꯕꯣꯆꯧꯕꯅ ꯆꯩꯔꯛꯄꯗꯨꯗ ꯀꯣꯟꯁꯤꯟꯅꯔꯒ ꯀꯞꯃꯤꯟꯅꯔꯤꯕꯤ ꯅꯨꯄꯤ ꯑꯅꯤꯗꯣ ꯈꯪꯊꯥ ꯊꯥꯗꯣꯛꯃꯤꯟꯅꯩ꯫ ꯑꯗꯨꯒ ꯁꯣꯅꯥꯂꯤꯗꯣ ꯏꯕꯣꯆꯧꯕꯗ ꯌꯦꯡꯂꯒ ꯀꯞꯅꯣꯛ ꯇꯧꯅ ꯍꯥꯏꯔꯛꯏ, "ꯇꯥꯏꯆꯣ, ꯉꯁꯤꯗꯤ ꯑꯩꯁꯨ ꯌꯥꯝ ꯀꯞꯅꯤꯡꯉꯤ꯫ ꯃꯂꯌꯥꯕꯨ ꯏꯟꯊꯣꯛꯄꯤꯕꯁꯦ ꯌꯥꯝ ꯅꯨꯡꯉꯥꯏꯇꯦ ꯍꯥꯏꯕ꯫ ꯇꯥꯏꯆꯣ, ꯃꯂꯌꯥꯁꯦ ꯅꯨꯡꯁꯤꯗ꯭ꯔꯥ? ꯃꯥ ꯑꯩ ꯄꯤꯁꯛ ꯄꯤꯛꯂꯤꯉꯩꯗꯒꯤ ꯂꯣꯏꯅꯔꯛꯄꯅꯤ꯫ ꯁꯨꯇꯤ ꯃꯇꯝꯗ ꯃꯣꯏꯗ ꯑꯃꯨꯛ ꯂꯩꯅꯤ, ꯑꯩꯈꯣꯏꯗ ꯑꯃꯨꯛ ꯂꯩꯅꯤ꯫ ꯋꯥꯔꯦ ꯋꯥꯃꯤꯟꯅꯩ, ꯀꯞꯄꯦ ꯀꯞꯃꯤꯟꯅꯩ, ꯅꯣꯛꯂꯦ ꯅꯣꯛꯃꯤꯟꯅꯩ, ꯆꯥꯔꯦ ꯆꯥꯃꯤꯟꯅꯩ꯫ ꯑꯁꯨꯃꯥꯏꯅ ꯇꯧꯗꯅ ꯑꯁꯨꯛ ꯀꯨꯏꯕꯁꯦ ꯂꯣꯏꯅꯔꯛꯏ꯫ ꯑꯗꯨꯕꯨ ꯉꯁꯤꯗꯤ ꯃꯂꯌꯥ ꯇꯥꯆꯧꯒ ꯌꯨꯝꯕꯥꯜ ꯄꯨꯟꯁꯤꯗ ꯈꯣꯡꯗꯥꯔꯛꯂꯦ꯫ ꯅꯤꯉꯣꯜꯅꯤ ꯀꯩꯁꯨ ꯇꯧꯕ ꯉꯝꯂꯣꯏ ꯍꯥꯏꯕꯒꯤ ꯃꯇꯥꯒꯨꯝ ꯏꯟꯊꯣꯛꯄꯤꯔꯦ꯫ ꯑꯩ ꯌꯥꯝ ꯆꯥꯛꯏ ꯇꯥꯏꯆꯣ, ꯁꯤꯕꯨ ꯍꯧꯅ ꯁꯥꯔꯣꯕ? ꯑꯩꯒꯤ ꯑꯉꯥꯡ ꯑꯣꯏꯔꯤꯉꯩꯒꯤ ꯕꯦꯁ ꯐ꯭ꯔꯦꯟ ꯃꯂꯌꯥꯅ ꯑꯋꯥꯕ ꯃꯥꯌꯣꯛꯅꯕꯁꯦ ꯑꯩ ꯌꯦꯡꯕ ꯉꯝꯗꯦ꯫ ꯇꯥꯏꯆꯣ, ꯑꯩ ꯑꯋꯥꯡ ꯂꯩꯀꯥꯏꯗ ꯆꯠꯂꯒꯅꯦ ꯂꯥꯟ ꯇꯧꯅꯤꯡꯉꯤꯀꯣ꯫ ꯑꯩ ꯆꯠꯂꯨꯈꯤꯒꯦ ꯇꯥꯏꯆꯣ꯫" ꯏꯕꯣꯆꯧꯕꯅ, "ꯍꯩ, ꯂꯥꯟꯒ ꯑꯝꯇ ꯇꯧꯔꯨꯅꯨꯀꯣ꯫ ꯅꯠꯇꯦ, ꯑꯩꯅ ꯃꯂꯌꯥ ꯌꯥꯝ ꯀꯞꯄꯦ, ꯃꯥꯒꯤ ꯃꯊ꯭ꯋꯥꯏ ꯅꯨꯡꯉꯥꯏꯅꯕ ꯅꯪ ꯂꯥꯛꯑꯒ ꯈꯔ ꯊꯦꯝꯖꯤꯟꯕꯤꯌꯨ ꯍꯥꯏꯕꯅꯤ꯫ ꯅꯕꯥꯅꯤ ꯀꯞꯃꯤꯟꯅꯔꯣ ꯂꯥꯎ ꯍꯥꯏꯕꯗꯤ ꯅꯠꯇꯦꯗꯅ꯫ ꯅꯪꯅ ꯍꯦꯟꯅ ꯀꯞꯁꯤꯜꯂꯦ ꯍꯥꯏ ꯋꯥꯅꯤ꯫ ꯁꯤꯗꯕꯨ ꯃꯥꯅ ꯀꯃꯥꯏ ꯅꯨꯡꯉꯥꯏꯗꯣꯏꯅꯣ? ꯑꯔꯥꯛ ꯑꯔꯥꯛꯄꯨ ꯁꯨꯝ ꯀꯞꯃꯤꯟꯅꯔꯗꯤ ꯀꯃꯥꯏ ꯇꯧꯗꯣꯏꯅꯣ? ꯏꯕꯨꯡꯒꯤ ꯌꯨꯝꯁꯦ ꯅꯣꯏ ꯅꯨꯄꯤ ꯃꯌꯥꯝꯒꯤ ꯀꯞꯄꯒꯤ ꯇ꯭ꯔꯦꯅꯤꯡ ꯇꯧꯐꯝ ꯁꯦꯟꯇꯔ ꯇꯥꯔꯦꯅꯦ, ꯍꯥ? ꯌꯥꯔꯦ ꯌꯥꯔꯦ, ꯈꯔ ꯀꯞꯃꯤꯟꯅꯔꯗꯤ ꯌꯥꯔꯦꯀꯣ꯫ ꯅꯄꯤꯁꯤꯡꯗꯣ ꯑꯝꯇ ꯇꯩꯊꯣꯛꯑꯣ꯫ ꯀꯞꯄ ꯌꯥꯝ ꯍꯩꯕ꯭ꯔꯕꯨ ꯅꯕꯥꯅꯤꯅꯦ, ꯑꯩꯒꯤ ꯈꯨꯠꯆꯥꯎꯁꯤꯅ ꯑꯃꯨꯛ ꯑꯃꯨꯛ ꯊꯥꯔꯛꯑꯗꯤ, ꯍꯥ, ꯀꯞꯄꯒ ꯄꯨꯝꯆꯥꯏ ꯆꯥꯏꯅꯤꯕ꯫ ꯇꯟꯗꯟ ꯄꯥꯏꯗꯧꯔꯤꯅꯤ ꯅꯕꯥꯅꯤ꯫ ꯀꯩꯅꯣ ꯈꯪꯗꯦ ꯋꯥꯅꯤ, ꯄꯪꯀꯞꯇ ꯀꯞꯄꯤ, ꯁꯨꯝ ꯇꯥꯅꯤꯡꯉꯛꯇ꯭ꯔꯦꯕ꯫ ꯀꯔꯤꯒꯤ ꯀꯞꯇꯣꯏꯅꯣ? ꯃꯂꯌꯥꯒꯤ ꯀꯩꯁꯨ ꯋꯥꯠꯇꯦꯅ, ꯑꯩ ꯂꯩꯔꯤꯁꯤꯗꯤ꯫ ꯑꯩ ꯂꯩꯔꯤꯁꯦ꯫ ꯑꯩ ꯂꯩꯔꯤꯁꯦ ꯃꯥꯒꯤꯗꯃꯛꯇꯅꯤ꯫ ꯃꯥꯕꯨ ꯅꯨꯡꯉꯥꯏꯅ ꯊꯝꯕ ꯇꯥꯏꯆꯣꯒꯤ ꯏꯊꯧꯅꯤ꯫ ꯃꯥꯅ ꯅꯨꯡꯉꯥꯏꯅ ꯂꯩꯅꯕꯅꯤ ꯑꯩꯅ ꯅꯪ ꯀꯧꯔꯤꯁꯦ꯫ ꯃꯅꯌꯥꯅꯦ ꯀꯐꯟꯁꯤ ꯂꯥꯛꯑꯣ ꯍꯥꯏꯕ ꯅꯠꯇꯦꯀꯣ꯫" ꯑꯁꯨꯝꯅ ꯉꯥꯡꯅꯔꯤꯉꯩ ꯇꯟꯖꯥꯗꯨꯗ ꯃꯤ ꯂꯥꯛꯄꯒꯤ ꯃꯈꯣꯜ ꯇꯥꯔꯛꯏ꯫ ꯏꯕꯣꯆꯧꯕ ꯅꯨꯄꯤ ꯑꯅꯤꯗꯨꯗ ꯌꯦꯡꯂꯒ ꯑꯃꯨꯛꯁꯨ ꯍꯥꯏꯔꯛꯏ, "ꯏꯃꯥ ꯂꯥꯛꯄ ꯃꯥꯜꯂꯤ꯫ ꯅꯕꯥꯅꯤ ꯅꯄꯤꯗꯣ ꯌꯥꯝ ꯊꯨꯅ ꯇꯩꯊꯣꯛ꯫ ꯏꯃꯥꯅ ꯎꯈ꯭ꯔꯗꯤ ꯃꯃꯧ ꯅꯨꯄꯤ ꯀꯞꯍꯜꯂꯦꯅꯅꯦ ꯂꯥꯟ ꯁꯥꯟꯅꯔꯅꯤ꯫ ꯑꯩꯉꯣꯟꯗꯅꯤ ꯇꯥꯏꯅꯗꯣꯏꯁꯦ꯫ ꯃꯥꯂꯤ, ꯇꯥꯆꯧ ꯁꯥꯎꯔꯛꯀꯅꯤꯀꯣ꯫ ꯅꯪ ꯇꯥꯝꯆꯧꯅ ꯁꯥꯎꯕ ꯑꯝꯇ ꯎꯔꯝꯈꯤꯔꯣꯏ꯫ ꯌꯦꯡꯒꯦ ꯍꯥꯏꯕ꯭ꯔꯣ? ꯏꯃꯥ ꯎꯗ꯭ꯔꯤꯉꯩꯗ ꯅꯄꯤꯗꯣ ꯁꯠ ꯇꯩꯊꯣꯛꯎ꯫" "ꯀꯔꯤ ꯀꯥꯟꯅꯔꯤꯒꯦ? 10,000ꯒꯤ ꯃꯦꯀꯞ ꯂꯩꯍꯜꯂꯨꯔꯒ ꯐꯨꯜꯗ ꯀꯦꯁꯤꯜꯂꯦ, ꯑꯗꯨꯒ ꯇꯞ ꯇꯥꯈꯩ ꯑꯃꯨꯛ ꯀꯞꯃꯤꯟꯅꯔꯦ꯫ ꯉꯁꯥꯏꯗꯩ ꯀꯦꯔꯨꯔꯤꯗꯣ ꯀꯩ ꯀꯥꯟꯅꯔꯤꯒꯦꯕ?" ꯃꯂꯌꯥꯗꯣ ꯐꯤꯖꯤꯗ ꯄꯥꯏꯔꯒ ꯃꯄꯤꯗꯣ ꯐꯠ ꯐꯠ ꯇꯩꯊꯣꯛꯏ꯫ ꯃꯂꯌꯥꯗꯣ ꯐꯤꯖꯤꯗꯣ ꯄꯥꯏꯔꯒ ꯃꯄꯤꯗꯣ ꯐꯠ ꯐꯠ ꯇꯩꯊꯣꯛꯏ꯫ ꯏꯕꯣꯆꯧꯕꯒꯤ ꯋꯥꯗꯨꯗ ꯁꯣꯅꯥꯂꯤꯗꯣ ꯍꯤꯛ ꯍꯤꯛ ꯇꯧꯔꯒ ꯂꯩꯔꯝꯕꯅꯤ꯫ ꯑꯗꯨꯕꯨ ꯊꯤꯛ ꯊꯤꯛ ꯅꯣꯛꯊꯣꯔꯛꯏ꯫ ꯁꯣꯅꯥꯅ, "ꯀꯔꯤ ꯍꯥꯏꯕ ꯗꯥꯏꯆꯣ ꯍꯧꯖꯤꯛꯀꯤꯗꯨꯕꯣ? 10Kꯒꯤ ꯃꯦꯀꯞ ꯂꯩꯍꯜꯂꯨꯔꯤꯅꯦ ꯍꯥꯏꯕ?" "ꯂꯩꯍꯜꯂꯤꯅꯤ ꯀꯩꯅꯣ, ꯃꯤ ꯅꯪꯅ ꯍꯦꯟꯕ ꯌꯥꯕ꯭ꯔꯣ? ꯅꯪꯉꯣꯟꯗꯒꯤ ꯍꯦꯟꯅꯕ ꯉꯁꯥꯏꯗꯒꯤꯅꯦ ꯐꯨꯜ ꯃꯦꯀꯞꯅꯤ ꯇꯧꯍꯜꯂꯤꯕꯁꯦ꯫ ꯑꯗꯨꯕꯨ ꯃꯊꯣꯡ ꯆꯥꯗꯕꯤ ꯑꯃ ꯂꯥꯛꯑꯒ ꯀꯞꯍꯜꯂꯝꯃꯤꯗꯅ, ꯃꯦꯀꯞꯀꯅꯦ ꯄꯨꯡꯆꯥꯏ ꯆꯥꯏꯔꯦ꯫ ꯁꯦ, ꯁꯦꯜ ꯇꯤꯡꯈꯩ ꯂꯩꯔꯒ꯫" "ꯑꯁ, ꯉꯝꯃꯔꯣꯏꯗ ꯑꯩꯗꯤ꯫ ꯇꯥꯏꯆꯥꯎ, ꯅꯪ ꯌꯥꯝ ꯄꯛꯇ꯭ꯔꯦ ꯍꯥꯏꯁꯤꯅꯤ꯫ ꯏꯀꯥꯏꯕꯁꯨ ꯈꯪꯗꯕꯅ ꯂꯣꯏꯔꯝꯃꯤ꯫ ꯅꯃꯥꯏꯗꯨꯁꯨꯅꯦ ꯈꯨꯠꯇꯨꯝꯃꯨꯛ ꯊꯥꯔꯦ꯫ ꯏꯀꯥꯏ ꯈꯪꯗꯕ ꯍꯥꯏꯁꯤꯅꯤ꯫" ꯁꯣꯅꯥꯂꯤꯒꯤ ꯋꯥꯗꯨꯗ ꯑꯍꯨꯝꯗꯣ ꯋꯥ ꯋꯥ ꯑꯃꯨꯛ ꯅꯣꯛꯃꯤꯟꯅꯩ꯫ ꯇꯟꯖꯥꯗꯨꯗ ꯁꯅꯥꯍꯟꯕꯤꯗꯣ ꯇꯞꯂꯤ ꯇꯞꯂꯤ ꯆꯪꯁꯤꯜꯂꯛꯏ꯫ ꯃꯆꯥ ꯃꯃꯧꯁꯤꯡ ꯋꯥ ꯋꯥ ꯅꯣꯛꯂꯒ ꯂꯩꯔꯝꯕꯗꯨꯗ ꯁꯅꯥꯍꯟꯕꯤꯗꯣ ꯍꯔꯥꯎꯖꯩ꯫ ꯁꯣꯅꯥꯂꯤ ꯐꯝꯂꯒ ꯂꯩꯔꯝꯕꯗꯨꯗ ꯁꯅꯥꯍꯟꯕꯤꯗꯣ ꯁꯣꯅꯥꯂꯤꯗ ꯌꯦꯡꯂꯒ ꯀꯧꯔꯛꯏ꯫ "ꯏꯆꯥ ꯁꯣꯅꯥꯂꯤꯁꯨ ꯂꯥꯛꯑꯝꯃꯤꯗꯅ?" "ꯍꯣꯏ ꯏꯃꯥ, ꯇꯥꯏꯆꯧ ꯅꯨꯄꯤ ꯆꯦꯜꯂꯦ ꯍꯥꯏꯕꯗꯨꯗ ꯍꯔꯥꯎꯃꯟꯗꯅ ꯏꯇꯣꯝꯇ ꯍꯦꯛꯇ ꯂꯥꯛꯑꯕꯅꯤ꯫ ꯑꯗꯨꯒ ꯀꯩꯅꯥꯗꯤ ꯑꯩꯈꯣꯏ ꯁꯛꯊꯤꯕꯤꯁꯦ ꯑꯣꯏꯔꯝꯕꯩ ꯋꯥꯅꯤꯗ꯫" ꯁꯣꯅꯥꯂꯤꯒꯤ ꯋꯥꯗꯨꯗ ꯑꯃꯨꯛꯁꯨ ꯄꯨꯟꯅ ꯅꯣꯛꯃꯤꯟꯅꯩ꯫ ꯁꯅꯥꯍꯟꯕꯤꯁꯨ ꯁꯣꯐꯥꯗꯨꯗ ꯐꯝꯊꯔꯛꯏ꯫ ꯑꯗꯨꯒ ꯁꯣꯅꯥꯂꯤꯗ ꯑꯃꯨꯛ ꯃꯈꯥ ꯇꯥꯔꯛꯏ꯫ "ꯍꯥꯏꯁꯨ ꯍꯥꯏꯕꯅꯤ ꯏꯕꯦꯝꯃ, ꯏꯆꯥ ꯁꯣꯅꯥꯂꯤꯒ ꯑꯩꯒꯤ ꯏꯃꯧꯒꯁꯦ, ꯅꯈꯣꯏ ꯑꯅꯤꯒꯤ ꯁꯛꯁꯦ ꯑꯣꯟꯊꯣꯛꯅꯁꯨ ꯐꯖꯈ꯭ꯔꯦ꯫ ꯑꯋꯥꯠꯄꯅꯦ ꯑꯃꯠꯇ ꯍꯦꯛ ꯂꯩꯇꯅ ꯐꯖꯩ꯫ ꯐꯖꯈ꯭ꯔꯦ, ꯐꯖꯈ꯭ꯔꯦ꯫" "ꯏꯁ, ꯀꯗꯥꯏꯗꯩꯅꯣꯗ ꯏꯃꯥ, ꯅꯃꯧ ꯅꯨꯄꯤꯁꯦ ꯇꯥꯏꯆꯧꯅ ꯑꯩꯉꯣꯟꯗꯒꯤ ꯍꯦꯜꯍꯟꯗꯧꯔꯤꯅꯦꯅꯅꯦ ꯃꯦꯀꯞꯀ ꯐꯨꯜꯗ ꯇꯧꯍꯜꯂ ꯂꯩꯔꯝꯃꯤꯁꯤꯅꯤ꯫" "ꯑꯦ, ꯀꯗꯥꯏꯗꯒꯤ, ꯀꯗꯥꯏꯗꯒꯤ? ꯏꯆꯥ ꯁꯣꯅꯥꯂꯤꯗꯒꯤꯅꯦ ꯏꯃꯧꯅꯒ ꯍꯦꯟꯗꯦꯀꯣ꯫ ꯏꯆꯥꯒ ꯏꯃꯧꯒ ꯆꯞ ꯃꯥꯟꯅꯩ ꯐꯖꯕ꯫ ꯍꯦꯟꯅꯗꯦ, ꯍꯦꯟꯅꯗꯦ꯫ ꯇꯥꯏꯆꯧꯅꯗꯤ ꯑꯩꯉꯣꯟꯗꯒꯤ ꯃꯂꯌꯥꯅ ꯍꯦꯜꯂꯤ ꯍꯥꯏꯔꯤꯅꯤꯅꯦ ꯏꯃꯥ꯫" "ꯅꯪ ꯇꯥꯏꯆꯧꯒꯤ ꯋꯥꯕꯨ, ꯃꯥꯅ ꯊꯣꯛꯄꯅꯦ ꯄꯉꯥꯡꯇ ꯉꯥꯡꯕꯅꯤ꯫ ꯍꯥꯏꯖꯁꯅꯨ ꯏꯆꯥꯁꯤꯗꯤ꯫" "ꯀꯌꯥꯗꯅꯣ ꯌꯦꯡꯉꯨꯅꯦ, ꯃꯆꯤꯟꯁꯦ ꯀꯌꯥꯗ ꯊꯤꯔꯤꯅꯣ ꯌꯦꯡꯉꯨ꯫ ꯑꯩ ꯍꯥꯏꯗꯦꯀꯣ ꯏꯃꯥ, ꯁꯣꯅꯥꯅ ꯃꯆꯤꯟ ꯊꯤꯔꯤꯅꯤ꯫ ꯑꯩꯁꯦ ꯏꯃꯥꯒꯤ ꯃꯃꯥꯡꯁꯤꯗꯅꯦ ꯆꯉꯥꯗ ꯍꯦꯛꯇ ꯍꯥꯠꯂꯦ ꯋꯥꯅꯤ꯫ ꯆꯤꯟꯗꯤ ꯊꯤꯈ꯭ꯔꯕ꯫ ꯃꯕꯨꯡꯁꯤ ꯂꯧꯗꯅ꯫ ꯑꯩꯈꯣꯏ ꯗꯗꯥꯗꯒ ꯇꯥꯏꯅꯩꯌꯦ ꯇꯥꯏꯆꯧꯁꯦ꯫ ꯆꯤꯟꯗꯤ ꯇꯥꯏꯆꯧꯅ ꯊꯤꯍꯜꯂꯒ꯫ ꯍꯧꯖꯤꯛꯇ ꯅꯠꯇ꯭ꯔꯣ ꯑꯩꯉꯣꯟꯗꯒꯤ ꯃꯂꯌꯥꯅ ꯍꯦꯜꯍꯟꯗꯧꯅꯤ ꯍꯥꯏꯔꯤꯗꯣ?" "ꯌꯥꯔꯦ ꯏꯕꯦꯝꯃ, ꯅꯪ ꯉꯝꯖꯔꯣ꯫ ꯅꯣꯏꯒꯤ ꯆꯍꯤ ꯃꯇꯥꯡꯁꯦ ꯏꯆꯜ ꯑꯣꯏꯖꯔꯁꯨꯅꯦ, ꯑꯩꯈꯣꯏꯅꯒ ꯉꯥꯡꯅꯕ ꯉꯝꯖꯄꯣꯠꯇꯦ꯫ ꯅꯣꯏꯅ ꯉꯝꯖꯔꯒ ꯍꯔꯥꯎꯖꯕ ꯉꯥꯛꯇꯅꯤ꯫" ꯑꯗꯨꯅꯦꯕ, ꯇꯥꯏꯆꯧꯅ ꯑꯆꯨꯝꯕ ꯁꯥꯕ ꯌꯥꯔꯣꯏꯕ꯫ ꯑꯅꯤꯗꯨꯅ ꯉꯥꯡꯅꯔꯤꯕꯗꯨꯗ ꯁꯅꯥꯍꯟꯕꯤꯗꯤ ꯅꯣꯛꯄꯅ ꯂꯣꯏꯔꯦ꯫ ꯃꯥꯒꯤ ꯃꯃꯧ ꯃꯂꯌꯥꯅ ꯌꯥꯝ ꯍꯔꯥꯎꯅ ꯂꯩꯔꯝꯕꯗꯨꯗ ꯁꯅꯥꯍꯟꯕꯤꯗꯣ ꯌꯥꯝꯅꯁꯨ ꯍꯔꯥꯎꯖꯕꯅꯤ꯫ ꯃꯃꯧꯗꯣ ꯑꯣꯟꯁꯤꯜꯂꯒ ꯅꯣꯡꯃꯤ ꯅꯣꯡꯃꯤ ꯑꯃꯨꯛ ꯍꯥꯏꯔꯛꯏ, "ꯏꯕꯦꯝꯃ, ꯏꯆꯥ ꯂꯥꯛꯂꯤꯁꯤ ꯀꯔꯤ ꯀꯔꯤꯅꯣ ꯆꯥꯃꯤꯟꯅꯅꯕ ꯏꯃꯧꯅ ꯆꯥꯅꯤꯡꯕꯗꯣ ꯏꯃꯥꯗ ꯍꯥꯏꯌꯨ꯫ ꯏꯃꯥ ꯂꯩꯔꯨꯒꯦ꯫ ꯏꯆꯥ ꯁꯣꯅꯥꯂꯤꯒ ꯏꯃꯧꯒꯅꯅꯦ ꯆꯥꯅꯕ ꯏꯃꯥ ꯍꯦꯛꯇ ꯆꯠꯂꯒ ꯂꯩꯔꯨꯒꯦ꯫" ꯃꯂꯌꯥꯅ, "ꯌꯥꯅꯤ ꯏꯃꯥ, ꯁꯣꯅꯥ ꯂꯥꯛꯀꯅꯤ ꯍꯥꯏꯕꯗꯨꯗ ꯅꯥꯎꯕꯤꯅ ꯆꯥꯛꯈꯨꯝꯗ ꯑꯆꯥ ꯑꯊꯛ ꯃꯌꯥꯝ ꯑꯃ ꯁꯦꯝꯂꯤꯕꯅꯤ, ꯄꯨꯔꯛꯂꯅꯤꯌꯦ꯫ ꯏꯃꯥꯅ ꯀꯔꯤꯒꯤ ꯂꯩꯔꯨꯗꯣꯏꯅꯣ? ꯋꯥꯅꯕꯅꯤ꯫ ꯏꯃꯥꯗꯤ ꯄꯣꯊꯥꯔꯒ ꯑꯗꯨꯝ ꯂꯩꯕꯤꯌꯨ꯫ ꯅꯃꯧꯅ ꯏꯃꯥꯒꯤ ꯁꯦꯕꯥ ꯇꯧꯖꯒꯦ꯫ ꯏꯃꯥꯒꯤ ꯑꯄꯥꯝꯕ ꯈꯨꯗꯤꯡ ꯅꯃꯧꯗ ꯇꯥꯛꯄꯤꯌꯨ꯫" ꯁꯅꯥꯍꯟꯕꯤꯅ, "ꯄꯣꯊꯥꯗꯗꯤꯀꯣ, ꯏꯃꯧ ꯂꯥꯛꯑꯕꯅꯤꯅ ꯍꯧꯖꯤꯛꯇꯤ ꯏꯃꯥ ꯄꯣꯊꯥꯔꯗꯣꯏꯅꯤ꯫ ꯏꯃꯥꯅꯦ ꯏꯃꯧꯒꯤ ꯁꯦꯕꯥ ꯉꯥꯏꯔꯒꯦ꯫ ꯑꯗꯣ ꯐꯔꯦ, ꯏꯕꯦꯝꯃ ꯅꯥꯎꯕꯤꯅ ꯑꯆꯥ ꯑꯊꯛ ꯁꯦꯝꯈ꯭ꯔꯦ ꯍꯥꯏꯔꯕꯅꯤꯅ ꯆꯥꯃꯤꯟꯅꯔꯣꯀꯣ꯫" ꯁꯣꯅꯥꯅ, "ꯌꯥꯗꯦꯀꯣ ꯃꯤꯗꯤ, ꯃꯅꯤ ꯃꯃꯧꯗꯤ ꯌꯥꯝ ꯅꯨꯡꯁꯤꯅꯩꯀꯣ, ꯀꯂꯛꯆꯩ ꯍꯥꯏꯁꯤꯅꯤ꯫" ꯃꯂꯌꯥꯗꯨ ꯅꯣꯛꯏ꯫ "ꯑꯉꯥꯎꯕꯤꯁꯤꯗꯤ, ꯅꯨꯡꯁꯤꯈ꯭ꯔꯦ ꯏꯃꯧꯁꯦ꯫" ꯏꯕꯣꯆꯧꯕꯅ ꯑꯃꯨꯛ, "ꯅꯨꯡꯁꯤꯕꯅꯤ ꯏꯃꯥ꯫" ꯋꯥꯗꯣ ꯍꯥꯏꯔꯒ ꯏꯕꯣꯆꯧꯕꯗꯣ ꯃꯂꯌꯥꯗ ꯃꯤꯠꯆꯤ ꯊꯛ ꯀꯠꯆꯜꯂꯤ꯫ ꯃꯂꯌꯥꯗꯣ ꯏꯕꯣꯆꯧꯕꯒꯤ ꯃꯇꯧꯗꯨꯗ ꯏꯀꯥꯏꯔꯦ, ꯃꯃꯥꯏꯗꯣ ꯅꯣꯟꯊꯔꯒ ꯂꯩ꯫ ꯁꯅꯥꯍꯟꯕꯤꯗꯣ ꯃꯆꯥꯅꯨꯄꯥꯗ ꯑꯣꯟꯁꯤꯜꯂꯒ ꯆꯩꯔꯛꯏ꯫ "ꯍꯥꯏ, ꯅꯪꯉꯣꯟꯗ ꯍꯥꯏꯕ ꯅꯠꯇꯦꯅꯦ, ꯏꯃꯧ ꯅꯨꯡꯁꯤ ꯍꯥꯏꯕꯅꯤ꯫ ꯀꯔꯤꯅꯣꯅꯦ ꯃꯁꯤꯕꯣ?" ꯁꯣꯅꯥꯅ ꯑꯃꯨꯛ ꯃꯇꯦꯡ ꯄꯥꯡꯁꯤꯜꯂꯛꯏ꯫ "ꯇꯥꯏꯆꯥꯎ, ꯌꯥꯔꯦ, ꯌꯥꯝ ꯄꯛꯇ꯭ꯔꯦ ꯅꯪ꯫ ꯇꯥꯏꯆꯥꯎ ꯃꯉꯥꯏꯔꯦ ꯏꯀꯥꯏ ꯈꯪꯗ꯭ꯔꯤꯁꯦ꯫ ꯉꯁꯤꯒꯤ ꯅꯨꯃꯤꯠꯁꯤꯗꯤꯅꯦ, ꯃꯃꯥꯏ ꯑꯁꯦ ꯀꯟꯕꯅ ꯂꯣꯏꯔꯦ ꯏꯃꯥ, ꯅꯆꯥꯅꯨꯄꯥꯁꯦ꯫" "ꯑꯐꯥꯎꯕꯤ, ꯅꯣꯏ ꯃꯁꯦꯟ ꯑꯣꯟꯁꯤꯟ ꯑꯣꯟꯁꯤꯟ ꯅꯨꯡꯁꯤꯅꯕꯗꯨꯗꯅꯦ ꯑꯩꯁꯨ ꯌꯥꯎꯁꯤꯟꯕꯅꯤ ꯀꯩꯅꯣ꯫ ꯁꯤꯕꯨ ꯀꯌꯥꯝ ꯀꯥꯏꯒꯦ?" ꯇꯟꯖꯥꯗꯨꯗ ꯅꯥꯎꯕꯤꯗꯣ ꯃꯈꯨꯠꯇ ꯑꯆꯥ ꯑꯊꯛ ꯌꯥꯎꯕ ꯄ꯭ꯂꯦꯠ ꯑꯅꯤ ꯄꯥꯏꯔꯒ ꯃꯅꯨꯡꯗ ꯁꯠ ꯆꯪꯁꯤꯜꯂꯛꯏ꯫ ꯄꯥꯏꯔꯛꯂꯤꯕ ꯄ꯭ꯂꯦꯠꯁꯤꯡꯗꯣ ꯇꯦꯕꯜ ꯃꯊꯛꯇꯨꯗ ꯁꯠ ꯁꯠ ꯊꯝꯃꯤ꯫ ꯑꯗꯨꯒ ꯁꯨꯛꯎ ꯎꯅꯗ꯭ꯔꯤꯕ ꯁꯣꯅꯥꯂꯤꯗꯣ ꯌꯥꯝ ꯈꯪꯕ, ꯎꯅꯈꯤꯕꯒꯤ ꯃꯑꯣꯡꯗ ꯀꯧꯔꯛꯏ꯫ "ꯍꯥꯏ, ꯆꯦ ꯁꯣꯅꯥꯂꯤ꯫ ꯌꯥꯝ ꯐꯖꯩꯌꯦ ꯆꯦꯁꯦ꯫ ꯑꯩꯒꯤ ꯏꯅꯝꯃꯒꯤ ꯃꯃꯥꯟꯅꯕꯤꯅꯦ ꯍꯥꯏꯕꯗꯅꯦ ꯌꯥꯝ ꯆꯥꯟꯅꯩ꯫ ꯑꯩꯗꯤ ꯑꯩꯈꯣꯏ ꯕꯥꯕꯤꯒ ꯆꯦ ꯁꯣꯅꯥꯂꯤꯒ ꯎꯕꯗꯅꯦ ꯃꯤꯠꯀꯁꯦ ꯀꯨꯞꯄꯤꯔꯥ ꯀꯨꯞꯇ꯭ꯔꯤꯔꯥ ꯍꯥꯏꯕ ꯑꯩ ꯈꯪꯗ꯭ꯔꯦ꯫ ꯐꯖꯩ, ꯌꯥꯝ ꯐꯖꯩ꯫ ꯐꯖꯔꯗꯤꯅꯦ ꯐꯖꯔꯦ, ꯋꯥ ꯂꯣꯏꯔꯦ꯫" ꯅꯥꯎꯕꯤꯒꯤ ꯃꯇꯧꯗꯨꯗ ꯁꯣꯅꯥꯂꯤꯗꯣ ꯇꯔꯪ ꯆꯠꯂꯤ꯫ ꯁꯨꯈꯪ ꯈꯪꯅꯗꯅ ꯌꯥꯝ ꯈꯪꯕꯒ ꯁꯥꯔꯒ ꯉꯥꯡꯂꯤꯕꯗꯨꯗ ꯁꯣꯅꯥꯂꯤꯗꯤ ꯃꯃꯤꯠꯇꯣ ꯑꯔꯩꯈꯩ ꯂꯥꯎꯊꯣꯛꯑꯒ ꯅꯥꯎꯕꯤꯗ ꯌꯦꯡꯂꯒ ꯂꯩꯔꯤ꯫ ꯁꯣꯅꯥꯂꯤꯒ ꯅꯥꯎꯕꯤꯒꯒꯤ ꯃꯇꯧꯗꯨꯗ ꯏꯕꯣꯆꯧꯕꯗꯤ ꯃꯈꯨꯠꯅ ꯃꯆꯤꯟꯗ ꯈꯨꯝꯂꯒ ꯇꯨꯃꯤꯟ ꯅꯣꯛꯏ꯫ ꯁꯣꯅꯥꯗꯣ ꯅꯥꯎꯕꯤꯗ ꯉꯥꯏꯍꯥꯛ ꯌꯦꯡꯂꯕ ꯃꯇꯨꯡꯗ ꯍꯥꯏꯔꯛꯏ, "ꯑꯕꯦꯝꯃ, ꯀꯅꯥꯅꯣ ꯅꯪꯕꯣ? ꯆꯤꯆꯦꯁꯤ ꯚꯥꯞ ꯑꯃ꯫" ꯑꯗꯨꯕꯨ ꯁꯠ ꯍꯦꯛꯇ ꯈꯨꯝꯂꯛꯏ, "ꯆꯦ ꯁꯣꯅꯥꯂꯤ, ꯑꯩ ꯅꯥꯎꯕꯤꯅꯦ, ꯑꯩꯈꯣꯏ ꯇꯥꯝꯆꯧꯒꯤ ꯃꯆꯟꯅꯨꯄꯤ꯫" "ꯍꯥꯏꯕꯗꯤ?" ꯁꯅꯥꯍꯟꯕꯤꯅ, "ꯏꯃꯥ ꯍꯥꯏꯒꯦ, ꯏꯃꯥ ꯍꯥꯏꯒꯦ꯫ ꯏꯕꯦꯝꯃ, ꯅꯪꯅꯗꯤ ꯑꯩꯈꯣꯏꯗ ꯇꯣꯏꯅ ꯂꯥꯛꯇꯦꯗꯣ, ꯑꯗꯨꯅ ꯈꯪꯗꯕꯅꯤ꯫ ꯏꯆꯥꯅ ꯅꯣꯡꯃ ꯐꯥꯗꯣꯛ ꯂꯥꯛꯄꯗꯁꯨ ꯃꯥꯅ ꯃꯃꯥꯟꯅꯕꯤꯁꯤꯡꯗ ꯀꯣꯏꯕ ꯍꯦꯛ ꯆꯠꯊꯣꯛ, ꯀꯣꯆꯤꯡ ꯆꯠꯂꯤꯅꯦꯅ ꯍꯦꯛ ꯆꯠ, ꯑꯗꯨꯅꯅꯦ ꯅꯪꯒ ꯃꯥꯒ ꯊꯦꯡꯅꯗꯕꯅꯤ꯫ ꯑꯩꯈꯣꯏ ꯌꯥꯏꯃꯒꯤꯅꯦ ꯃꯆꯥꯅꯨꯄꯤꯅꯤ, ꯃꯇꯣꯝꯇꯅꯤ ꯄꯣꯛꯂꯤꯕ꯫ ꯅꯪ ꯇꯥꯏꯆꯧꯒ ꯃꯥꯒꯗꯅꯤ ꯌꯨꯝ ꯑꯅꯤꯁꯤꯗꯅꯦ ꯆꯥꯗꯥ ꯅꯥꯎꯗꯥ ꯍꯥꯏꯕꯕꯨ꯫" "ꯑꯣ, ꯀꯌꯥꯏꯒꯤ ꯃꯆꯥꯅꯨꯄꯤꯕꯨ ꯑꯣꯏꯔꯦ?" "ꯑꯩꯗꯤ ꯅꯤꯡꯁꯤꯡꯉꯦ, ꯅꯤꯡꯁꯤꯡꯉꯦ꯫ ꯑꯉꯥꯡ ꯑꯣꯏꯔꯤꯉꯩꯗ ꯖꯥꯠ ꯌꯥꯝ ꯊꯤ ꯍꯥꯏꯅꯕꯗꯣ, ꯃꯥꯅ ꯉꯝꯗ꯭ꯔꯤꯉꯩ ꯌꯥꯗꯦ ꯍꯥꯏꯅꯈꯤꯕꯗꯣ꯫ ꯑꯗꯣ ꯌꯥꯝ ꯆꯥꯎꯔꯝꯂꯦ, ꯂꯩꯁꯥꯕꯤ ꯐꯥꯔꯝꯃꯦ꯫ ꯅꯍꯥꯟꯋꯥꯏ ꯗꯗꯥꯒ ꯑꯩꯒ ꯂꯥꯛꯄꯗꯗꯤ ꯌꯥꯝ ꯄꯤꯛꯍꯧꯔꯤꯕꯅꯤ꯫ ꯍꯧꯖꯤꯛꯇꯤ ꯌꯥꯝ ꯆꯥꯎꯔꯝꯂꯦ ꯏꯅꯥꯎꯁꯤ꯫" ꯅꯥꯎꯕꯤꯁꯨ ꯁꯠ ꯐꯝꯊꯔꯛꯏ, ꯑꯗꯨꯒ ꯁꯣꯅꯥꯂꯤꯗ ꯑꯣꯟꯁꯤꯜꯂꯒ, "ꯍꯣꯏ ꯆꯦ ꯁꯣꯅꯥꯂꯤ, ꯁꯨꯝ ꯄꯤꯛꯑꯒ ꯂꯩꯕꯁꯦ ꯀꯥꯟꯅꯔꯝꯗ꯭ꯔꯦ꯫ ꯑꯗꯨꯅ ꯖꯔ ꯖꯔ ꯑꯗꯨꯝ ꯆꯥꯎꯍꯜꯂꯕ꯫ ꯂꯩꯁꯥꯕꯤꯒꯁꯦ ꯁꯠ ꯍꯦꯛꯇ ꯐꯥꯍꯜꯂꯤꯅꯤ꯫" "ꯍꯩꯃꯥ, ꯃꯥꯅ ꯉꯥꯡꯕ ꯇꯥꯕꯁꯦ ꯀꯌꯥꯝ ꯅꯨꯡꯉꯥꯏꯔꯤꯅꯣ ꯌꯦꯡꯉꯨꯅꯦ ꯃꯁꯤ ꯑꯉꯥꯡꯁꯦ꯫" "ꯖꯥꯠ ꯊꯤꯕꯒꯤ ꯋꯥꯗꯤꯅꯦ ꯍꯧꯖꯤꯛꯅꯕꯨ ꯍꯦꯜꯂꯤꯅꯤ꯫ ꯑꯩꯈꯣꯏ ꯃꯈꯥ ꯂꯩꯀꯥꯏꯁꯤꯗꯅꯦ ꯑꯩꯒꯤ ꯏꯆꯟꯁꯤꯅ ꯇꯣꯞꯅꯤ꯫ ꯃꯤꯡꯒꯗꯤ ꯅꯥꯎꯕꯤ ꯍꯥꯏꯔꯒ ꯀꯌꯥꯕꯨ ꯈꯪꯅꯗꯦ꯫ ꯆꯦꯛꯂꯥ ꯆꯤꯡꯒꯟꯕꯤ ꯍꯥꯏꯈ꯭ꯔꯗꯤꯅꯦ ꯂꯣꯏꯔꯦ꯫ ꯃꯈꯥ ꯂꯩꯀꯥꯏꯒꯤ ꯆꯦꯛꯂꯥ ꯆꯤꯡꯒꯟꯕꯤ ꯍꯥꯏꯅꯔꯤꯅꯤ ꯃꯌꯥꯝ꯫ ꯃꯈꯥ ꯂꯩꯀꯥꯏꯁꯤꯗ ꯑꯩꯒꯤ ꯏꯆꯟꯅ ꯁꯦꯂꯦꯕ꯭ꯔꯤꯇꯤꯅꯤ꯫ ꯃꯊꯣꯡꯒꯅꯦ ꯑꯣꯟꯊꯣꯛꯅ ꯆꯥꯈꯤꯗ꯭ꯔꯕ꯫ ꯅꯨꯄꯥ ꯃꯆꯥ ꯃꯊꯣꯡ ꯆꯥꯗꯕꯒ ꯁꯣꯔꯣꯛꯁꯤꯗꯅꯦ ꯃꯅꯤꯡ ꯇꯝꯅꯒ ꯆꯠꯄꯒ ꯐꯪꯖꯕ ꯅꯠꯇꯦ꯫ ꯇꯥꯅ ꯇꯥꯅ ꯐꯨꯒꯥꯔꯤꯅꯤ꯫ ꯃꯌꯨꯝ ꯇꯥꯟꯅꯒ ꯇꯥꯟꯅꯔꯒꯅꯦ, ꯗꯝꯗꯪ ꯍꯦꯛꯇ ꯐꯨꯊꯕꯤꯅꯤ꯫ ꯃꯥꯅ ꯀꯤꯕꯅꯦ ꯃꯤ ꯑꯝꯇ ꯂꯩꯇꯦ꯫ ꯃꯈꯥ ꯂꯩꯀꯥꯏꯒꯤ ꯃꯊꯣꯡ ꯆꯥꯗꯕ ꯅꯨꯄꯥ ꯃꯆꯥꯁꯤꯡꯅꯦ, ꯃꯥ ꯎꯕꯗ ꯀꯥꯏ ꯀꯥꯏ ꯆꯦꯟꯅꯔꯤ꯫ ꯆꯦꯛꯂꯥ ꯑꯄꯥꯏꯕꯤ ꯄꯥꯏꯅꯔꯦꯅꯅꯦ ꯍꯥꯏꯅꯔꯤꯅꯤ ꯃꯌꯥꯝꯁꯤꯅ꯫" ꯁꯣꯅꯥꯂꯤꯗꯤ ꯅꯣꯛꯄꯗ ꯂꯣꯏꯔꯦ꯫ ꯑꯁꯨꯝꯅ ꯋꯥꯔꯤ ꯁꯥꯟꯅ ꯁꯥꯟꯅꯅ ꯅꯥꯎꯕꯤꯅ ꯄꯨꯊꯣꯔꯛꯈꯤꯕ ꯑꯆꯥꯄꯣꯠꯁꯤꯡꯗꯣ ꯆꯥꯃꯤꯟꯅꯔꯤ꯫ ꯑꯆꯥꯄꯣꯠ ꯆꯥꯔꯕ ꯂꯣꯏꯔꯕ ꯃꯇꯨꯡ ꯁꯣꯅꯥꯗꯣ ꯃꯂꯌꯥꯗ ꯑꯣꯟꯁꯤꯜꯂꯛꯏ꯫ "ꯃꯥꯂꯤ, ꯑꯗꯨꯗꯤ ꯑꯩ ꯑꯃꯨꯛ ꯍꯟꯈ꯭ꯔꯒꯦꯀꯣ꯫ ꯀꯩꯁꯨ ꯈꯜꯂꯨꯔꯅꯨ, ꯅꯨꯡꯉꯥꯏꯅ ꯑꯗꯨꯝ ꯂꯩꯊꯣꯛꯎ꯫ ꯑꯊꯨꯕꯗ ꯅꯪꯒꯤ ꯅꯨꯡꯉꯥꯏꯕ ꯄꯥꯎ ꯂꯥꯛꯑꯅꯤ꯫ ꯄꯥꯎꯗꯣ ꯉꯥꯏꯔꯝꯃꯨꯀꯣ, ꯑꯩ ꯍꯟꯈꯤꯅꯕ ꯇꯧꯔꯒꯦ꯫" "ꯍꯣꯏ, ꯍꯜꯂꯣ, ꯑꯩꯁꯨ ꯂꯩꯍꯧꯔꯒꯦ꯫" ꯁꯅꯥꯍꯟꯕꯤꯅ ꯑꯃꯨꯛ, "ꯍꯜꯂꯣ, ꯍꯜꯂꯣ, ꯏꯕꯦꯝꯃ, ꯃꯔꯛ ꯃꯔꯛꯇ ꯂꯥꯛꯎꯀꯣ꯫" "ꯍꯣꯏ ꯏꯃꯥ, ꯁꯣꯏꯗꯅ ꯂꯥꯛꯀꯦ꯫ ꯂꯥꯛꯃꯟꯗꯅ ꯂꯥꯛꯄꯤꯔꯅꯨ ꯍꯥꯏꯔꯛꯄ꯭ꯔꯁꯨ ꯈꯪꯗꯦ꯫" ꯁꯣꯅꯥꯂꯤꯗꯣ ꯐꯝꯂꯝꯕꯗꯩ ꯍꯧꯒꯠꯂꯛꯏ꯫ ꯏꯕꯣꯆꯧꯕꯁꯨ ꯍꯧꯒꯠꯂꯛꯏ꯫ "ꯂꯧ, ꯇꯥꯏꯆꯧ ꯊꯤꯟꯗꯣꯛꯑꯒꯦ꯫" "ꯆꯦ, ꯑꯩꯁꯨ ꯊꯤꯟꯗꯣꯛꯀꯦ꯫" ꯑꯁꯨꯝꯅ ꯏꯕꯣꯆꯧꯕꯒ ꯅꯥꯎꯕꯤꯒꯅ ꯁꯣꯅꯥꯗꯣ ꯊꯤꯟꯗꯣꯔꯛꯏ꯫ ꯁꯣꯅꯥꯂꯤꯗꯣ ꯃꯅꯨꯡꯗꯒꯤꯗꯤ ꯃꯥꯒꯤ ꯀꯥꯔꯗꯣ ꯀꯩꯁꯨ ꯈꯟꯗꯕ ꯁꯥꯔꯒ ꯍꯔꯥꯎ ꯍꯔꯥꯎ ꯊꯧꯗꯣꯔꯛꯄꯅꯤ꯫ ꯑꯗꯨꯕꯨ ꯒꯦꯠ ꯋꯥꯡꯃ ꯂꯥꯜꯂꯛꯄꯗꯗꯤ ꯁꯣꯅꯥꯂꯤꯗꯣ ꯁꯥꯎꯅꯤꯡꯕꯅ ꯂꯣꯏꯔꯦ꯫ ꯒꯦꯠꯇꯒꯤ ꯈꯔ ꯊꯧꯗꯣꯛꯑꯒ ꯃꯐꯝ ꯆꯥꯏ ꯈꯪꯗꯦ, ꯆꯥꯗꯦ ꯈꯪꯗꯦ, ꯒꯥꯔꯤꯗꯣ ꯖꯞ ꯂꯥꯎꯅ ꯈꯥꯝꯃꯤ꯫ ꯑꯗꯨꯒ ꯃꯌꯥꯗꯣ ꯆꯤꯛꯁꯤꯟꯅꯔꯒ ꯃꯈꯨꯠ ꯑꯅꯤꯗꯨꯅ ꯁ꯭ꯇꯤꯌꯔꯤꯡ ꯋꯤꯜꯗꯣ ꯆꯦꯠꯅ ꯄꯥꯏꯁꯤꯜꯂꯒ ꯃꯃꯤꯠꯇꯨꯅ ꯑꯌꯦꯡꯕ ꯑꯃꯗ ꯁꯥꯎꯅ ꯌꯦꯡꯂꯒ ꯂꯩꯔꯤ꯫ ꯃꯄꯨꯛꯅꯤꯡꯗꯁꯨ ꯈꯜꯂꯤ, "ꯏꯊꯣꯛꯄ ꯉꯝꯃꯤ ꯍꯥꯏꯕꯒꯤ ꯃꯇꯥꯒꯨꯝ ꯃꯆꯜ ꯃꯆꯥꯕꯨ ꯀꯥꯎꯊꯣꯛꯑꯒ ꯊꯝꯕ, ꯃꯆꯤꯟꯗꯗꯤ ꯌꯥꯝ ꯅꯨꯡꯁꯤꯕ ꯁꯥꯕ, ꯇꯧꯊꯣꯔꯛꯄꯅ ꯁꯥ ꯉꯥꯒꯤ ꯂꯤꯆꯠ꯫ ꯑꯩꯅ ꯀꯔꯤ ꯇꯧꯒꯦ ꯌꯦꯡꯉꯨ꯫ ꯃꯆꯜ ꯃꯕꯨꯡ ꯃꯃꯥ ꯃꯆꯥꯒꯤ ꯇꯠꯅ ꯊꯥꯅ ꯌꯥꯗꯕ ꯃꯔꯤꯕꯨ ꯃꯁꯤꯔꯣ? ꯃꯆꯜꯕꯨ ꯏꯟꯊꯣꯛꯑꯒ ꯃꯕꯨꯡꯁꯤꯒꯤ ꯄꯥꯟꯗꯝ ꯍꯦꯛꯇ ꯐꯪꯅꯗ꯭ꯔꯕ? ꯍꯌꯦꯡꯗ ꯉꯥꯏꯔꯦ ꯅꯆꯜ ꯅꯆꯥ ꯀꯥꯏꯅꯕꯒꯤ ꯃꯩꯅ ꯅꯁꯥ ꯄꯨꯝꯕ ꯃꯔꯤ ꯊꯣꯛꯅ ꯆꯥꯛꯀꯗꯕ꯫ ꯃꯇꯝꯗꯨꯗ ꯈꯪꯅꯤ ꯅꯤꯉꯣꯜ ꯑꯣꯏꯕꯤꯁꯤꯡꯅ ꯃꯄꯥꯝ ꯂꯝꯗꯝꯒ ꯂꯩꯅꯕ ꯃꯔꯤꯗꯣ꯫" ꯑꯁꯨꯝꯅ ꯁꯣꯅꯥꯂꯤꯗꯣ ꯉꯥꯏꯍꯥꯛ ꯈꯜꯂꯕ ꯃꯇꯨꯡ ꯌꯥꯝ ꯁꯥꯎꯅ ꯒꯥꯔꯤꯗꯣ ꯑꯔꯣꯏꯕ ꯁ꯭ꯄꯤꯗꯇꯅꯤ ꯅꯦꯠꯂꯒ ꯊꯧꯔꯛꯂꯤꯕꯗꯣ꯫ ꯃꯌꯨꯝ ꯌꯧꯕꯗ ꯁꯦꯀꯦꯟ ꯀꯌꯥ ꯆꯪꯈꯤꯕꯅꯣ ꯍꯥꯏꯕꯗꯤ ꯈꯪꯍꯧꯗ꯭ꯔꯦ꯫ ꯀꯥꯔꯗꯣ ꯁꯨꯃꯥꯡꯗ ꯈꯪꯈꯥꯝ ꯈꯥꯝꯃꯤ꯫ ꯑꯗꯨꯒ ꯒꯥꯔꯤꯒꯤ ꯊꯣꯡꯗꯣ ꯁꯥꯐꯨ ꯀꯟꯅ ꯈꯪꯍꯥꯡ ꯍꯥꯡꯂꯒ ꯀꯨꯝꯂꯛꯇꯨꯅ ꯃꯥꯒꯤ ꯀꯥꯗ ꯌꯥꯝ ꯁꯥꯎꯅ ꯆꯪꯈ꯭ꯔꯦ꯫ ꯃꯆꯥꯅꯨꯄꯤ ꯁꯣꯅꯥꯂꯤꯅ ꯌꯥꯝ ꯁꯥꯎꯅ ꯆꯪꯈꯤꯕꯗꯨꯗ ꯃꯃꯥ ꯏꯕꯦꯝꯃ ꯗꯥꯛꯇꯔ ꯔꯣꯃꯤꯂꯥꯅ ꯏꯃꯔꯖꯦꯟꯁꯤ ꯔꯨꯝꯗꯒꯤ ꯎꯔꯦ꯫ ꯗꯥꯛꯇꯔ ꯔꯣꯃꯤꯂꯥ ꯃꯥꯒꯤ ꯆꯦꯝꯕꯔꯗ ꯄꯦꯁꯦꯟ ꯑꯃꯒꯤ ꯗꯦꯂꯤꯚꯔꯤ ꯂꯣꯏꯔꯒ ꯊꯣꯔꯛꯄꯅꯤ꯫ ꯔꯨꯝꯒꯤ ꯊꯣꯡꯅꯥꯎꯗꯨꯗ ꯃꯆꯥꯅꯨꯄꯤ ꯁꯣꯅꯥꯂꯤꯅ ꯒꯥꯔꯤꯗꯒꯤ ꯀꯨꯝꯊꯔꯒ ꯌꯥꯝ ꯐꯤꯡꯅ ꯆꯪꯈꯤꯕꯗꯨꯗ ꯔꯣꯃꯤꯂꯥꯗꯨ ꯗꯥꯛꯇꯔ ꯁꯌꯥꯗ ꯑꯣꯟꯁꯤꯜꯂꯒ ꯍꯥꯏꯔꯛꯏ, "ꯁꯌꯥ꯫" "ꯇꯥꯛꯄꯤꯌꯨ, ꯗꯣꯛꯇꯔ꯫" "ꯍꯧꯖꯤꯛꯇ ꯑꯉꯥꯡ ꯎꯅꯈꯤꯕ ꯄꯦꯁꯦꯟꯗꯣ ꯈꯔ ꯆꯦꯛꯁꯤꯟꯅ ꯁꯦꯟꯅꯔꯝꯃꯨ꯫ ꯑꯩ ꯑꯉꯥꯡꯒꯤ ꯀꯥꯗ ꯑꯝꯇ ꯆꯪꯂꯨꯈꯤꯒꯦ꯫" "ꯐꯅꯤ ꯗꯥꯛꯇꯔ, ꯆꯪꯕꯤꯔꯨꯔꯣ꯫" ꯔꯣꯃꯤꯂꯥꯗꯣ ꯃꯥꯒꯤ ꯆꯦꯝꯕꯔꯗꯒꯤ ꯊꯣꯛꯂꯛꯑꯒ ꯌꯨꯝꯂꯣꯝꯗ ꯂꯥꯛꯂꯤ꯫ ꯁꯣꯅꯥꯂꯤꯒꯤ ꯀꯥꯗ ꯐꯠ ꯆꯪꯉꯛꯏ꯫ ꯁꯣꯅꯥꯂꯤꯅ ꯐꯃꯨꯡꯗ ꯂꯣꯡꯅ ꯍꯤꯞꯂꯒ ꯂꯩꯔꯝꯕꯗꯨꯗ ꯇꯍꯥ ꯇꯍꯥ ꯍꯪꯂꯛꯏ, "ꯏꯕꯦꯝꯃ, ꯀꯩꯗꯧꯔꯦ? ꯏꯆꯥ ꯏꯕꯣꯆꯧꯕꯅ ꯂꯥꯎ ꯍꯥꯏꯔꯛꯂꯤꯕꯗꯨꯕꯨ ꯀꯔꯤ ꯍꯥꯏꯔꯛꯂꯤꯕꯅꯣ? ꯏꯆꯥꯇꯣꯝꯕꯤꯅ ꯍꯔꯥꯎ ꯍꯔꯥꯎ ꯂꯩꯍꯧꯕ꯭ꯔꯥ? ꯏꯆꯦ ꯕꯦꯝꯃ ꯁꯅꯥꯍꯟꯕꯤꯗꯣ ꯏꯆꯥꯇꯣꯝꯕꯤ ꯎꯕꯗ ꯌꯥꯝ ꯍꯔꯥꯎꯖꯔꯝꯒꯅꯤ꯫ ꯏꯃꯥꯁꯨꯅꯦ, ꯍꯣꯔꯦꯟ ꯅꯨꯃꯤꯗꯥꯡ ꯋꯥꯏꯔꯝ ꯊꯤꯟꯕ ꯌꯥꯎꯕ ꯅꯪꯅꯕꯅꯦ, ꯅꯪ ꯗꯗꯥꯒ ꯏꯅꯝꯃꯒ ꯂꯥꯛꯑꯒ ꯆꯠꯂꯨꯔꯒꯦ꯫ ꯑꯗꯨ ꯏꯕꯦꯝꯃ, ꯏꯆꯥꯇꯣꯝꯕꯤꯗꯣ ꯍꯔꯥꯎ ꯍꯔꯥꯎ ꯂꯩꯍꯧꯕ ꯅꯠꯇ꯭ꯔꯣ?" ꯁꯣꯅꯥꯂꯤꯗꯨ ꯍꯤꯞꯂꯝꯕꯗꯒꯤ ꯄꯨꯛ ꯂꯥꯎꯅ ꯍꯧꯒꯠꯂꯛꯏ꯫ ꯑꯗꯨꯒ ꯃꯃꯥꯗ ꯌꯦꯡꯂꯒ ꯃꯄꯤ ꯏꯔꯥ ꯆꯦꯟꯅ, "ꯋꯥꯍꯪꯗꯨꯅꯤ ꯑꯩꯅ ꯈꯨꯝꯐꯝ ꯈꯪꯗ꯭ꯔꯤꯁꯦ꯫ ꯑꯩꯕꯨ ꯀꯔꯤ ꯈꯨꯝꯃꯨ ꯍꯥꯏꯕꯅꯣ ꯏꯃꯥ? ꯃꯂꯌꯥꯅ ꯑꯣꯏꯍꯧꯕ ꯁꯛꯇꯝꯗꯣ ꯃꯤꯠꯁꯤꯗ ꯑꯗꯨꯝ ꯎꯗꯨꯅ ꯂꯩꯔꯤ꯫" ꯃꯆꯥꯅꯨꯄꯤꯅ ꯈꯨꯝꯂꯛꯏꯕ ꯄꯥꯎꯈꯨꯝꯗꯨꯗ ꯔꯣꯃꯤꯂꯥꯗꯨ ꯆꯤꯡꯅꯔꯛꯏ꯫ ꯃꯆꯥꯅꯨꯄꯤ ꯁꯣꯅꯥꯂꯤꯗ ꯌꯦꯡꯂꯒ, "ꯍꯥꯏꯌꯨ ꯏꯕꯦꯝꯃ, ꯏꯃꯥꯗ ꯁꯦꯡꯅ ꯍꯥꯏꯌꯨ꯫ ꯏꯆꯥꯇꯣꯝꯕꯤ ꯀꯩꯗꯧꯔꯦ? ꯏꯆꯦ ꯕꯦꯝꯃ ꯁꯅꯥꯍꯟꯕꯤꯅ ꯏꯆꯥꯇꯣꯝꯕꯤꯕꯨ ꯄꯥꯝꯗꯕꯒꯤ ꯃꯑꯣꯡ ꯎꯠꯄ꯭ꯔꯥ? ꯏꯕꯣꯆꯧꯕꯅ ꯅꯪꯕꯨ ꯀꯧꯔꯤꯗꯨꯅ ꯀꯔꯤ ꯍꯥꯏꯔꯤꯅꯣ?" "ꯏꯃꯥ, ꯑꯩꯈꯣꯏ ꯃꯂꯌꯥꯕꯨ ꯏꯃꯥ ꯁꯅꯥꯍꯟꯅ ꯀꯗꯥꯏꯗꯒꯤ ꯄꯥꯝꯗꯕꯅꯣꯗ? ꯇꯥꯏꯆꯧꯒ ꯏꯃꯥ ꯁꯅꯥꯍꯟꯒꯅ ꯃꯂꯌꯥꯕꯨꯅꯦ ꯂꯥꯏ ꯃꯆꯥ ꯇꯥꯔꯛꯄꯒꯨꯝ ꯌꯥꯝ ꯅꯨꯡꯁꯤꯅ, ꯌꯥꯝ ꯄꯥꯝꯃꯨꯅ ꯇꯧꯖꯈ꯭ꯔꯕꯅꯤ꯫ ꯑꯗꯨꯒ ꯀꯩꯗꯧꯔꯕ ꯅꯪꯅ ꯁꯥꯎꯔꯒ ꯍꯜꯂꯛꯏꯗꯨꯅ?" "ꯍꯣ, ꯏꯃꯥꯒꯤ ꯅꯃꯥꯟꯅꯕꯤ ꯂꯥꯏꯔꯤꯛ ꯍꯩꯕꯤ ꯐꯣꯔꯦꯅꯔ ꯁꯥꯕꯤꯗꯨꯒꯅꯦ, ꯃꯆꯥꯅꯨꯄꯥ ꯈꯨꯀꯟ ꯄꯥꯡꯒꯟꯕꯅꯦ ꯍꯥꯏꯕ꯭ꯔꯥ ꯀꯩꯅꯣ, ꯑꯍꯨꯝꯗꯨꯒꯅ ꯃꯂꯌꯥꯕꯨꯅꯦ ꯇꯥꯏꯆꯧꯗ ꯆꯦꯜꯂꯦ ꯍꯥꯏꯕꯒꯤꯗꯃꯛꯇ ꯏꯟꯊꯣꯛꯄꯤꯔꯦ꯫" "ꯍꯥ? ꯀꯔꯤ?" "ꯏꯃꯥ, ꯃꯂꯌꯥꯗꯣ ꯌꯥꯝ ꯀꯞꯄꯦ꯫ ꯑꯩ ꯌꯥꯝ ꯅꯨꯡꯉꯥꯏꯇꯦ ꯍꯥꯏꯕ꯫ ꯌꯥꯝ ꯆꯥꯛꯑꯦ ꯍꯥꯏꯁꯤꯅꯤ꯫ ꯅꯣꯛꯇꯅꯇ ꯂꯩꯖꯕꯤ ꯃꯃꯥ ꯃꯄꯥ ꯃꯕꯨꯡꯁꯤꯡꯅ ꯏꯟꯊꯣꯛꯄꯤꯔꯦ ꯍꯥꯏꯗꯨꯅ ꯀꯞꯄꯒꯤ ꯃꯃꯥꯏ ꯃꯃꯤꯠꯇꯣ ꯏꯄꯣꯝ ꯄꯣꯝꯂꯒ ꯂꯩꯍꯧꯕꯗꯣ, ꯑꯗꯨ ꯎꯕꯗꯅꯦ ꯑꯩ ꯌꯥꯝ ꯆꯥꯛꯑꯦ ꯍꯥꯏꯁꯤꯅꯤ꯫ ꯌꯥꯝ ꯀꯞꯄꯤ ꯍꯥꯏ ꯇꯥꯆꯧꯅ꯫ ꯃꯥꯕꯨ ꯈꯔ ꯊꯦꯝꯕꯤꯌꯨ, ꯋꯥꯈꯜ ꯐꯥꯊꯕꯤꯌꯨ ꯍꯥꯏꯗꯨꯅ ꯑꯩꯕꯨ ꯇꯥꯆꯧꯅ ꯀꯧꯕꯅꯤ꯫" "ꯀꯔꯤ? ꯏꯆꯥꯇꯣꯝꯕꯤꯕꯨ ꯏꯟꯊꯣꯛꯑꯦ ꯍꯥꯏꯕ? ꯀꯔꯤ ꯃꯔꯝꯒꯤ?" "ꯍꯣ, ꯅꯃꯥꯟꯅꯕꯤ ꯂꯦꯛꯆꯔꯗꯨꯒꯅꯦ, ꯃꯆꯥꯅꯨꯄꯥ ꯀꯣꯛ ꯌꯥꯎꯗꯕꯁꯤꯡꯗꯨꯒꯅ ꯇꯥꯏꯆꯧꯁꯦ ꯂꯝꯖꯥ ꯁꯔꯥ ꯃꯆꯥꯅꯤ, ꯄꯤꯗꯠ ꯄꯥꯗꯠꯄ ꯃꯆꯥꯅꯤ, ꯏꯌꯥ ꯑꯣꯏꯕ ꯄꯥꯝꯗꯦ꯫ ꯏꯃꯥ ꯁꯅꯥꯍꯜꯕꯨꯅ ꯃꯉꯥꯏ ꯑꯣꯏꯅꯤꯡꯗꯦ ꯍꯥꯏꯔꯛꯑꯦ ꯍꯥꯏ꯫ ꯄꯥꯎ ꯍꯟꯕ ꯆꯠꯂꯨꯕ ꯑꯍꯜꯁꯤꯡꯗꯨꯗ ꯐꯤꯗꯥ ꯐꯥꯎꯕ ꯄꯤꯔꯛꯇꯦ ꯍꯥꯏ ꯏꯃꯥ꯫" "ꯑꯦ, ꯀꯔꯤꯒꯤ?" ꯃꯥꯒꯤ ꯃꯆꯥꯅꯨꯄꯥ ꯑꯍꯨꯝꯗꯨꯅ ꯏꯆꯥ ꯏꯕꯣꯆꯧꯗꯒꯤ ꯀꯔꯤꯗ ꯍꯦꯜꯂꯗꯅ? ꯏꯆꯦ ꯕꯦꯝꯃ ꯁꯅꯥꯍꯟꯕꯤꯗꯒꯤꯁꯨ ꯃꯥꯅ ꯀꯩꯁꯨ ꯍꯦꯟꯗꯦ꯫ ꯅꯣꯛꯅꯤꯡꯉꯤ꯫ ꯑꯗꯨꯛ ꯆꯥꯎꯕ ꯗꯤꯄꯥꯔꯠꯃꯦꯟ ꯑꯃ ꯄꯥꯏꯔꯤꯕꯤ, ꯇꯨꯡꯒꯤ ꯌꯨꯝꯕꯤ ꯑꯣꯏꯔꯛꯀꯗꯧꯔꯤꯕꯤ ꯁꯥꯇ꯭ꯔ ꯀꯌꯥ ꯀꯌꯥ ꯃꯈꯨꯠꯃꯛꯅ ꯁꯦꯝ ꯁꯥꯗꯨꯅ ꯁ꯭ꯀꯣꯂꯔ ꯁ꯭ꯇꯨꯗꯦꯟꯠ ꯀꯌꯥ ꯄꯨꯊꯣꯛꯂꯤꯕꯤ ꯄ꯭ꯔꯣꯐꯦꯁꯔ ꯑꯃꯅ ꯑꯗꯨꯛ ꯆꯥꯎꯈꯠꯇꯕ ꯋꯥꯈꯜ꯫ ꯏꯆꯥ ꯏꯕꯣꯆꯧꯕꯒꯤ ꯐꯦꯃꯤꯂꯤꯗꯒꯤ ꯃꯥꯒꯤ ꯐꯦꯃꯤꯂꯤꯅ ꯀꯔꯤꯗ ꯍꯦꯜꯂꯗꯅ? ꯐꯩ, ꯃꯥꯅ ꯑꯄꯥꯝꯕꯗꯨ ꯇꯧꯁꯅꯨ꯫ ꯗꯥꯛꯇꯔ ꯔꯣꯃꯤꯂꯥ ꯍꯤꯡꯂꯤꯉꯩꯗꯅꯦ, ꯏꯆꯥ ꯇꯣꯝꯕꯤꯕꯨ ꯏꯟꯊꯣꯛꯂꯒ ꯊꯝꯃꯕꯗꯤ ꯌꯥꯔꯣꯏ, ꯑꯣꯏꯊꯣꯛꯇꯕꯅꯤ꯫ ꯃꯥꯅ ꯉꯝꯕ꯭ꯔꯥ, ꯑꯩꯅ ꯉꯝꯕ꯭ꯔꯥ ꯍꯥꯏꯕꯗꯣ ꯌꯦꯡꯅ ꯇꯥꯔꯦꯗꯅ꯫ ꯅꯕꯨꯛꯆꯦꯜ ꯑꯗꯨ ꯄꯤꯛꯄ, ꯅꯁꯥꯒꯤ ꯁ꯭ꯇꯦꯇꯁ ꯉꯥꯛꯅ ꯆꯠꯄ ꯉꯝꯗꯕꯤ ꯄ꯭ꯔꯣꯐꯦꯁꯔ꯫ ꯃꯤ ꯃꯆꯥ꯫ ꯔꯣꯃꯤꯂꯥꯗꯣ ꯃꯆꯥꯅꯨꯄꯤ ꯁꯣꯅꯥꯂꯤꯗ ꯑꯃꯨꯛ ꯑꯣꯟꯁꯤꯜꯂꯛꯏ꯫ ꯍꯩ, ꯀꯩꯁꯨ ꯈꯟꯒꯅꯨ꯫ ꯃꯄꯥꯝꯅ ꯏꯟꯊꯣꯛꯂꯕꯁꯨꯅꯦ, ꯏꯆꯥ ꯇꯣꯝꯕꯤꯒꯤꯗꯃꯛ ꯑꯩ ꯂꯩ꯫ ꯍꯌꯦꯡꯃꯛꯅꯦ ꯏꯆꯥ ꯇꯣꯝꯕꯤꯕꯨ ꯌꯨꯝꯁꯤꯗ ꯊꯤꯜꯍꯜꯂꯛꯀꯅꯤ꯫ ꯏꯆꯥ ꯏꯕꯣꯆꯧꯕꯒ ꯏꯆꯥ ꯇꯣꯝꯕꯤꯒ ꯏꯃꯥꯅꯅꯦ ꯑꯋꯣꯡ ꯑꯋꯣꯟ ꯆꯥꯎꯅ ꯇꯝꯗꯨꯅꯅꯦ ꯆꯥꯎꯅ ꯂꯨꯍꯣꯡꯒꯅꯤ꯫ ꯏꯃꯥꯒꯤ ꯏꯐꯝꯗꯗꯤ ꯅꯪꯅ ꯑꯃ ꯅꯠꯇꯦ, ꯃꯂꯌꯥꯅ ꯑꯃ ꯅꯠꯇꯦ, ꯆꯞ ꯃꯥꯟꯅꯩ꯫ ꯏꯆꯥꯒꯤ ꯏꯆꯥ ꯉꯥꯛꯇꯅꯤ꯫ ꯏꯃꯥ, ꯃꯂꯌꯥꯗꯣ ꯑꯩꯅꯁꯨ ꯍꯥꯏꯔꯝꯕꯅꯤ, ꯀꯩꯁꯨ ꯈꯜꯂꯨꯔꯅꯨ, ꯅꯨꯡꯉꯥꯏꯕ ꯄꯥꯎ ꯑꯃ ꯁꯣꯏꯗꯅ ꯂꯥꯛꯀꯅꯤ ꯍꯥꯏꯔꯝꯕꯅꯤ꯫ ꯑꯗꯣ ꯏꯃꯥ, ꯏꯃꯥ ꯏꯕꯦꯝꯃ ꯀꯃꯥꯂꯤꯅꯤꯒ ꯇꯥꯝꯆꯥꯒꯅꯤ ꯑꯩꯅ ꯌꯥꯝ ꯁꯥꯎꯅꯤꯡꯉꯤꯁꯦ꯫ ꯇꯥꯃꯣꯒ ꯇꯥꯃꯌꯥꯏꯒꯅ ꯁꯥꯎꯔꯁꯨ ꯇꯥꯝꯆꯥ ꯃꯥꯅ ꯊꯦꯝꯖꯤꯟꯕ ꯌꯥꯏ ꯍꯥꯏꯕꯅꯤꯗ꯫ ꯃꯃꯥ ꯃꯆꯥ ꯃꯣꯏ ꯃꯁꯦꯜ ꯆꯞ ꯃꯥꯟꯅꯔꯒ ꯃꯂꯌꯥꯕꯨ ꯏꯟꯊꯣꯛꯄꯤꯕꯁꯦ ꯑꯩ ꯌꯥꯝ ꯁꯥꯎꯅꯤꯡꯉꯤꯗ꯫ ꯉꯁꯤꯅꯦ ꯑꯩ ꯏꯍꯨꯜꯗꯣ ꯂꯥꯛꯇꯅꯅꯦ ꯇꯥꯝꯆꯥꯗꯣ ꯃꯁꯝ ꯈꯔ ꯍꯧꯔꯤꯗꯣ ꯂꯣꯏꯅ ꯐꯣꯏꯗꯠꯂꯨꯅꯤ꯫ ꯅꯣꯏꯒꯤ ꯂꯦꯛꯆꯔ ꯐꯣꯔꯦꯅꯔ ꯁꯥꯕꯤꯗꯣ꯫ ꯃꯣꯏ ꯃꯃꯥ ꯃꯆꯥꯁꯤꯡꯁꯤꯕꯨ ꯕꯣꯝ ꯑꯃ ꯂꯪꯁꯤꯜꯂꯒꯅꯦ ꯇꯨꯝꯅ ꯍꯦꯛ ꯍꯥꯠꯇꯣꯛꯄ꯫ ꯑꯁꯨꯝꯅ ꯁꯣꯅꯥꯂꯤꯗꯣ ꯌꯥꯝ ꯁꯥꯎꯅ ꯃꯈꯨꯠ ꯃꯁꯥꯗꯣ ꯊꯦꯛꯂꯒ ꯈꯥꯡꯉꯤ꯫ ꯏꯕꯦꯝꯃ, ꯍꯧꯒꯠꯂꯨ, ꯅꯥꯄꯤ ꯍꯣꯡꯂꯨꯈꯤꯅꯨ꯫ ꯏꯃꯥꯒꯅꯦ ꯑꯋꯥꯡ ꯂꯩꯀꯥꯏꯔꯣꯝꯗ ꯆꯠꯂꯨꯈꯤꯁꯤ꯫ ꯑꯩ ꯇꯜꯂꯤ ꯏꯃꯥ, ꯌꯥꯝ ꯁꯥꯎꯅꯤꯡꯉꯤ꯫ ꯃꯁꯛꯁꯤꯡꯗꯣ ꯌꯦꯡꯅꯤꯡꯗꯦ꯫ ꯑꯐꯥꯎꯕꯤꯗꯨ ꯎꯕꯗꯅꯦ ꯃꯁꯝ ꯐꯣꯏꯅꯤꯡꯉꯛꯀꯅꯤ꯫ ꯑꯩ ꯅꯨꯃꯤꯠꯁꯨ ꯇꯥꯗꯧꯔꯦ, ꯍꯌꯦꯡ ꯑꯣꯏꯅ ꯆꯠꯂꯁꯤ꯫ ꯃꯗꯨ ꯌꯥꯔꯣꯏ ꯏꯕꯦꯝꯃ, ꯇꯥꯏꯕꯨꯡꯉꯣꯒ ꯋꯥꯗꯣ ꯆꯞ ꯆꯥꯅ ꯉꯥꯡꯅꯒꯦ ꯏꯃꯥ꯫ ꯏꯃꯥ ꯂꯩꯔꯤꯉꯩꯁꯤꯗꯅꯦ ꯏꯆꯥ ꯇꯣꯝꯕꯤꯅ ꯀꯅꯥꯁꯨ ꯂꯩꯖꯗ꯭ꯔꯕꯤ ꯑꯃꯒꯨꯝ ꯇꯨꯁꯣꯟ ꯃꯥꯁꯣꯟꯅ ꯍꯤꯡꯕꯗꯣ ꯌꯥꯔꯣꯏ꯫ ꯃꯈꯣꯏꯅ ꯆꯞ ꯆꯥꯅ ꯏꯟꯊꯣꯛꯂꯅꯤ ꯅꯠꯇ꯭ꯔꯒ ꯏꯟꯊꯣꯛꯑꯣꯏ ꯍꯥꯏꯕꯗꯣ ꯇꯥꯏꯕꯨꯡꯉꯣꯒꯤ ꯃꯐꯝꯗꯒꯤ ꯑꯆꯨꯝꯕꯗꯣ ꯈꯪꯂꯕ ꯃꯇꯨꯡꯗ ꯃꯈꯥ ꯇꯥꯕ ꯏꯆꯥ ꯇꯣꯝꯕꯤꯒꯤ ꯔꯤꯛꯁ ꯄꯨꯝꯕ ꯏꯃꯥꯅ ꯂꯧꯒꯅꯤ꯫ ꯇꯥꯏꯕꯨꯡꯉꯣꯒꯤ ꯆꯤꯟꯗꯒꯤꯅꯦ ꯑꯁꯦꯡꯕ ꯑꯆꯨꯝꯕ ꯑꯃꯇꯪ ꯏꯃꯥ ꯈꯪꯕ ꯄꯥꯝꯃꯤ꯫ ꯂꯥꯛꯑꯣ, ꯍꯧꯖꯤꯛ ꯆꯠꯇꯕ ꯌꯥꯗꯕꯅꯤ꯫ ꯂꯥꯛꯑꯣ, ꯊꯣꯛꯁꯤ꯫ ꯑꯁ, ꯏꯃꯥ, ꯅꯨꯃꯤꯠ ꯇꯥꯗꯧꯔꯦ ꯃꯤ꯫ ꯇꯥꯖꯁꯅꯨ, ꯀꯩꯁꯨ ꯀꯥꯏꯗꯦ꯫ ꯑꯁꯦꯡꯕ ꯑꯃ ꯈꯪꯗꯣꯛꯇꯕ ꯌꯥꯗꯦ꯫ ꯀꯅꯥꯅ ꯈꯪꯅꯤ, ꯉꯥꯏꯍꯥꯛ ꯁꯥꯎꯕꯒꯤ ꯄꯪꯍꯥꯏ ꯍꯥꯏꯕ ꯑꯣꯏꯔꯝꯕꯁꯨ꯫ ꯑꯗꯨꯕꯨ ꯑꯃꯕꯨ ꯑꯣꯏꯔꯦ, ꯑꯃꯕꯨ ꯑꯣꯏꯔꯦ, ꯍꯤꯔꯝ ꯑꯃꯠꯇꯗꯅꯦ ꯏꯆꯥꯇꯣꯝꯕꯤ ꯏꯟꯊꯣꯛꯑꯒ ꯊꯝꯕꯗꯤ ꯌꯥꯔꯣꯏ꯫" ꯁꯣꯅꯥꯂꯤꯗꯨ ꯎꯄꯥꯏ ꯂꯩꯇ꯭ꯔꯦ, ꯌꯥꯝ ꯇꯟꯅ ꯍꯧꯒꯠꯂꯛꯏ꯫ "ꯑꯁ, ꯇꯜꯂꯤꯍꯦ, ꯑꯐꯥꯎꯕꯤꯗꯨ ꯎꯅꯤ ꯈꯟꯕꯗꯅꯦ ꯑꯩ ꯆꯠꯅꯤꯡꯗꯦꯕ꯫ ꯑꯗꯣ ꯏꯃꯥ, ꯂꯥꯛꯑꯣ, ꯆꯠꯂꯨꯔꯁꯤ꯫" ꯃꯃꯥ ꯃꯆꯥꯗꯣ ꯀꯥꯗꯨꯗꯒꯤ ꯊꯣꯛꯃꯤꯟꯅꯔꯦ, ꯑꯗꯨꯒ ꯗꯥꯛꯇꯔ ꯔꯣꯃꯤꯂꯥꯗꯣ ꯃꯆꯥꯅꯨꯄꯤ ꯁꯣꯅꯥꯂꯤꯒꯤ ꯆꯠꯊꯣꯛ ꯆꯠꯁꯤꯟ, ꯊꯤꯟꯗꯣꯛ ꯊꯤꯟꯖꯤꯟ ꯇꯧꯅꯕ ꯁꯦꯂꯔꯤ ꯄꯤꯔꯒ ꯊꯝꯕ ꯗ꯭ꯔꯥꯏꯚꯔ ꯖꯦꯝꯁꯄꯨ ꯇꯥ ꯇꯥ ꯀꯧꯔꯛꯂꯝꯃꯤ꯫ "ꯖꯦꯝꯁ! ꯍꯣ ꯖꯦꯝꯁ! ꯇꯥꯕ꯭ꯔꯣ ꯅꯪꯕꯣ?" ꯖꯦꯝꯁꯇꯨ ꯗꯥꯛꯇꯔ ꯔꯣꯃꯤꯂꯥꯒꯤ ꯗꯦꯂꯤꯚꯔꯤ ꯂꯣꯏꯔꯕ ꯄꯦꯁꯦꯟ ꯑꯃ ꯌꯨꯝ ꯐꯥꯎꯕ ꯗ꯭ꯔꯣꯞ ꯇꯧꯔꯨꯒꯗꯕꯅꯤ꯫ ꯑꯗꯨꯕꯨ ꯔꯣꯃꯤꯂꯥꯅ ꯀꯧꯔꯛꯄꯗꯨꯗ ꯖꯦꯝꯁꯇꯨ ꯏꯃꯔꯖꯦꯟꯁꯤ ꯔꯨꯝꯗꯒꯤ ꯇꯥ ꯇꯥ ꯆꯦꯟꯊꯣꯔꯛꯏ꯫ "ꯏꯃꯥ, ꯀꯩ ꯇꯥꯛꯄꯤꯒꯗꯕ?" "ꯒꯥꯔꯤ ꯊꯧꯗꯣꯔꯛꯑꯣ, ꯑꯊꯨꯕ ꯑꯃ ꯂꯩꯔꯦ꯫ ꯉꯔꯥꯡ ꯗꯦꯂꯤꯚꯔꯤ ꯇꯧꯈꯤꯕ ꯄꯦꯁꯦꯟ ꯑꯃ ꯗꯤꯁꯆꯥꯔꯖ ꯇꯧꯔꯦ ꯍꯥꯏ ꯏꯃꯥꯅ꯫ ꯃꯥ ꯌꯨꯝ ꯐꯥꯎꯕꯗ ꯗ꯭ꯔꯣꯞ ꯇꯧꯕꯤꯌꯨ ꯍꯥꯏꯔꯦ꯫ ꯑꯗꯣ ꯀꯃꯥꯏꯅ ꯇꯧꯁꯤꯕ ꯏꯃꯥ?" "ꯌꯥꯅꯤ, ꯑꯇꯣꯞꯄ ꯗ꯭ꯔꯥꯏꯚꯔ ꯑꯃ ꯊꯥꯈ꯭ꯔꯒꯦ꯫ ꯅꯪꯗꯤ ꯑꯩꯈꯣꯏꯒ ꯆꯠꯇꯕ ꯌꯥꯗ꯭ꯔꯦ꯫ ꯒꯥꯔꯤꯗꯣ ꯊꯧꯗꯣꯔꯛꯑꯣ꯫" "ꯐꯅꯤ ꯏꯕꯦꯝꯃ, ꯊꯧꯗꯣꯛꯆꯔꯛꯀꯦ꯫" ꯖꯦꯝꯁꯇꯣ ꯒꯔꯥꯖꯇꯒꯤ ꯒꯥꯔꯤꯗꯣ ꯌꯥꯝ ꯊꯨꯅ ꯊꯧꯗꯣꯔꯛꯏ, ꯑꯗꯨꯒ ꯁꯨꯃꯥꯡꯗ ꯈꯥꯝꯃꯤ꯫ ꯔꯣꯃꯤꯂꯥꯁꯨ ꯗꯤꯁꯆꯥꯔꯖ ꯇꯧꯔꯕ ꯄꯦꯁꯦꯟꯗꯣ ꯗ꯭ꯔꯣꯞ ꯇꯧꯅꯕ ꯑꯇꯣꯞꯄ ꯗ꯭ꯔꯥꯏꯚꯔ ꯑꯃꯗ ꯁꯤꯟꯅꯔꯝꯂꯒ ꯃꯃꯥ ꯃꯆꯥꯗꯣ ꯖꯦꯝꯁꯅ ꯄꯨꯔꯒ ꯑꯋꯥꯡ ꯂꯩꯀꯥꯏꯔꯣꯝꯗ ꯒꯥꯔꯤꯗꯨ ꯊꯧꯔꯛꯂꯦ꯫ ꯒꯥꯔꯤ ꯊꯧꯅ ꯊꯧꯅ ꯖꯦꯝꯁꯅ ꯁꯣꯅꯥꯂꯤꯗ ꯍꯪꯉꯤ, "ꯗꯥꯛꯇꯔ ꯃꯆꯥ, ꯀꯅꯥꯗꯅꯣ ꯆꯠꯇꯣꯏꯁꯤꯕꯣ ꯅꯨꯃꯤꯗꯥꯡ ꯋꯥꯏꯁꯤꯗ? ꯆꯦ ꯃꯥꯂꯤ ꯍꯣꯏꯗꯔꯣ?" "ꯍꯩ, ꯑꯩ ꯗꯥꯛꯇꯔꯒ ꯑꯣꯏꯗ꯭ꯔꯤꯀꯣ꯫" "ꯑꯦ, ꯑꯣꯏꯗꯧ ꯂꯩꯔꯝꯅꯤꯅ ꯍꯥꯏꯕꯅꯤꯗ꯫ ꯑꯗꯣ ꯆꯦ ꯃꯥꯂꯤ ꯍꯣꯏꯗ ꯅꯠꯇ꯭ꯔꯕ ꯆꯠꯇꯣꯏꯁꯦ?" "ꯃꯥꯅꯤ꯫ ꯀꯩꯗꯧꯕꯅꯣ ꯗꯥꯛꯇꯔ ꯃꯆꯥ? ꯀꯩ ꯂꯩꯔꯒꯦ?" "ꯖꯦꯝꯁ, ꯈꯣꯏꯗꯧꯅ ꯃꯔꯣꯟ ꯑꯃ ꯁꯥꯎꯒꯠꯄꯅꯤ꯫ ꯅꯪꯁꯦ ꯄꯦꯠ ꯄꯦꯠ ꯌꯥꯝ ꯉꯥꯡꯉꯤꯗ꯫ ꯅꯪꯉꯣꯟꯗ ꯑꯣꯏꯅ ꯇꯥꯏꯅꯔꯛꯀꯅꯤꯁꯦ꯫" "ꯃꯔꯝꯗꯨꯗꯤ ꯈꯪꯕ ꯌꯥꯏꯗꯅ ꯑꯩꯁꯨ꯫ ꯑꯩꯈꯣꯏ ꯗꯥꯛꯇꯔ ꯃꯆꯥꯁꯨ ꯃꯃꯥꯡ ꯊꯥꯗ ꯆꯦ ꯃꯥꯂꯤ ꯍꯣꯏꯗ ꯂꯩꯔꯨꯔꯦ꯫ ꯍꯟꯗꯛꯀꯤ ꯊꯥꯁꯤꯗꯅ ꯆꯦ ꯃꯥꯂꯤꯗꯣ ꯑꯩꯈꯣꯏꯗ ꯑꯃꯨꯛ ꯂꯩꯗꯣꯏ ꯅꯠꯇ꯭ꯔꯣ? ꯆꯦ ꯃꯥꯂꯤ ꯂꯧꯕ ꯅꯠꯇ꯭ꯔꯣꯕ ꯑꯩꯈꯣꯏꯅ ꯂꯥꯛꯏꯁꯤ?" "ꯀꯗꯥꯏꯗꯒꯤ ꯂꯩꯕꯅꯣ ꯖꯦꯝꯁ? ꯍꯣ, ꯅꯣꯏ ꯆꯦ ꯃꯥꯂꯤꯗꯣ ꯏꯟꯊꯣꯛꯄꯤꯔꯦ, ꯑꯗꯨꯒꯤꯅꯦ ꯆꯠꯂꯤꯁꯦ꯫ ꯃꯃꯥ ꯑꯐꯥꯎꯕꯤ ꯂꯦꯛꯆꯔꯗꯨꯒꯅꯦ, ꯃꯕꯨꯡ ꯈꯨꯀꯟ ꯄꯥꯡꯒꯟꯕ ꯁꯛ ꯀꯥꯡꯕꯁꯤꯡꯗꯨꯒꯅꯦ, ꯋꯥ ꯆꯞ ꯆꯥꯅ ꯉꯥꯡꯅꯔꯨꯒꯦꯅ ꯆꯠꯂꯤꯕꯅꯤ꯫" ꯃꯂꯌꯥ ꯏꯟꯊꯣꯛꯑꯦ ꯍꯥꯏꯕꯗꯨꯗ ꯖꯦꯝꯁꯇꯨ ꯌꯥꯝ ꯉꯛꯅ ꯍꯪꯂꯛꯏ꯫ "ꯍꯥ? ꯀꯔꯤ ꯍꯥꯏꯕ ꯗꯥꯛꯇꯔ ꯃꯆꯥ? ꯆꯦ ꯃꯥꯂꯤꯗꯤ ꯀꯩ ꯇꯧꯕꯒꯤ ꯀꯗꯥꯏꯗ ꯏꯟꯊꯣꯛꯑꯒ ꯊꯝꯕꯤꯔꯤꯕ?" ꯖꯦꯝꯁꯇꯨ ꯃꯂꯌꯥ ꯆꯦꯜꯂꯦ ꯍꯥꯏꯕꯗꯣ ꯈꯪꯗꯕꯒꯤ ꯍꯪꯕꯅꯤ꯫ "ꯍꯣ, ꯑꯗꯨꯕꯨꯔꯣ? ꯃꯂꯌꯥꯒ ꯇꯥꯏꯆꯧꯒꯗꯣ ꯉꯔꯥꯡ ꯆꯦꯜꯂꯤ꯫ ꯆꯦꯜꯂꯤ ꯍꯥꯏꯕꯒꯤꯗꯃꯛꯇ ꯃꯂꯌꯥꯗꯣ ꯃꯃꯥ ꯑꯐꯥꯎꯕꯤꯗꯨꯒ ꯃꯕꯨꯡꯁꯤꯡꯒꯅ ꯏꯟꯊꯣꯛꯏꯕ꯫" "ꯑꯦ, ꯑꯗꯨꯗꯤ ꯌꯥꯝ ꯐꯔꯦ ꯀꯩꯅꯣ꯫ ꯇꯥꯏꯆꯧꯒ ꯆꯦꯃꯥꯂꯤꯒ ꯊꯨꯡꯅꯕꯗꯤꯅꯦ ꯌꯥꯝ ꯐꯈ꯭ꯔꯖꯥꯠꯅꯤ꯫ ꯑꯐꯕ ꯃꯁꯦꯟ ꯋꯥꯏꯊꯨꯡꯅꯕꯅꯤ꯫ ꯑꯗꯨꯗ ꯇꯥꯏꯆꯧꯕꯨ ꯃꯌꯥ ꯑꯣꯏꯕ ꯄꯥꯝꯗ꯭ꯔꯤꯕ ꯅꯨꯄꯤꯗꯨꯅꯤ ꯑꯩꯅ ꯉꯛꯏꯁꯦ꯫ ꯗꯥꯛꯇꯔ ꯃꯆꯥ, ꯇꯥꯏꯆꯧꯒꯨꯝꯕ ꯃꯃꯜ ꯌꯥꯝꯈ꯭ꯔꯕ ꯃꯤꯁꯛ ꯑꯃꯕꯨꯅꯦ ꯃꯌꯥ ꯑꯣꯏꯕ ꯐꯪꯕꯗꯅꯦ ꯁ꯭ꯋꯔꯒꯁꯦ ꯃꯈꯨꯠꯇꯨꯅ ꯂꯥꯝꯕ ꯐꯪꯂꯦ ꯍꯥꯏꯕ ꯈꯪꯗ꯭ꯔꯤꯕ ꯆꯦꯃꯥꯂꯤ ꯍꯣꯏꯒꯤ ꯏꯃꯨꯡꯒꯤ ꯀꯣꯛꯇꯨꯅꯤ ꯑꯩꯅ ꯈꯜꯂꯨꯕꯗ ꯃꯝꯂꯤꯁꯦ꯫ ꯌꯥꯝ ꯊꯤꯅ ꯗꯥꯎꯟ ꯇꯧꯔꯦ꯫ ꯆꯦꯃꯥꯂꯤ ꯍꯣꯏꯒꯤ ꯏꯃꯨꯡꯁꯦ ꯌꯥꯝ ꯄꯛꯇꯦ ꯋꯥꯅꯤ꯫" "ꯑꯁ, ꯈꯜꯂꯨ ꯈꯜꯂꯨꯔꯒꯅꯦ ꯑꯩ ꯌꯥꯝ ꯆꯥꯛꯏꯗ꯫ ꯖꯦꯝꯁ, ꯃꯤ ꯐꯨꯅꯤꯡꯕꯅ ꯂꯣꯏꯔꯦ꯫" "ꯐꯨꯕ ꯌꯥꯏꯒ ꯍꯥꯏꯔꯗꯤ ꯐꯖꯅ ꯐꯨꯅꯤ꯫ ꯃꯀꯣꯛꯁꯤꯡꯗꯣ ꯁꯥꯊꯤꯅ ꯆꯥꯛꯏꯕꯣ꯫" ꯑꯅꯤꯗꯨꯅ ꯉꯥꯡꯅꯔꯤꯕꯗꯣ ꯔꯣꯃꯤꯂꯥ ꯇꯨꯃꯤꯟ ꯇꯥꯔꯤ꯫ ꯍꯣꯏ ꯃꯥꯏ ꯑꯝꯇ ꯍꯥꯏꯗꯦ꯫ ꯃꯥꯁꯨ ꯌꯥꯝ ꯁꯥꯎꯅꯤꯡꯂꯤꯕꯅꯤ꯫ ꯂꯣꯌꯥꯗꯣ ꯃꯥꯒꯤ ꯁ꯭ꯀꯣꯠꯁꯤꯡꯗꯨꯒ ꯄꯨꯡ 5 ꯈꯔ ꯍꯦꯜꯂꯛꯄ ꯑꯗꯨꯋꯥꯏꯗ ꯃꯌꯨꯝꯗ ꯍꯜꯂꯛꯏ꯫ ꯀꯦꯖꯤ 5 ꯇꯥꯕ ꯃꯩꯇꯩ ꯁꯔꯦꯡ ꯑꯃ ꯌꯥꯜꯂꯒ ꯆꯪꯉꯛꯏ꯫ ꯃꯆꯥꯅꯨꯄꯥ ꯑꯍꯨꯝ, ꯃꯃꯧ ꯑꯅꯤ ꯑꯃꯗꯤ ꯀꯃꯥꯂꯤꯅꯤ ꯍꯧꯖꯤꯛꯁꯨ ꯋꯥ ꯂꯥꯡꯒ ꯑꯝꯇ ꯉꯥꯡꯅꯗꯦ꯫ ꯇꯨꯃꯤꯟ ꯇꯨꯃꯤꯟ ꯂꯩꯔꯝꯃꯤ꯫ ꯃꯈꯣꯏꯒꯤ ꯃꯋꯥ ꯑꯝꯇ ꯇꯥꯈꯤꯗ꯭ꯔꯦ꯫ ꯂꯣꯌꯥꯗꯣ ꯃꯌꯥꯏ ꯀꯥ ꯌꯧꯔꯛꯄꯗ ꯆꯞ ꯂꯦꯞꯄꯤ, ꯑꯗꯨꯒ ꯃꯇꯨ ꯃꯆꯥꯁꯤꯡ ꯑꯃꯗꯤ ꯃꯃꯧꯁꯤꯡꯗ ꯌꯦꯡꯂꯒ ꯀꯔꯤꯝꯇ ꯊꯋꯥ ꯁꯥꯗ ꯍꯥꯏꯔꯛꯏ, "ꯁꯦ ꯁꯦ, ꯀꯦꯖꯤ 5 ꯇꯥꯕ ꯃꯩꯇꯩ ꯁꯔꯦꯡꯅꯤ, ꯍꯥꯎꯅ ꯊꯣꯡ꯫ ꯉꯁꯤꯗꯤꯅꯦ, ꯃꯄꯥ ꯑꯣꯏꯕ ꯑꯩꯒꯤ ꯊꯋꯥꯏ ꯑꯣꯏꯖꯕꯤ, ꯅꯥꯏꯇꯣꯝ ꯄꯣꯛꯆꯕꯤ ꯏꯆꯥ ꯇꯣꯝꯕꯤꯒꯅꯦ ꯄꯨꯟꯁꯤꯒꯤ ꯑꯔꯣꯏꯕ ꯑꯣꯏꯅ ꯁꯦꯟꯅ ꯈꯥꯏꯅꯕ ꯅꯨꯃꯤꯠꯅꯤ꯫ ꯏꯆꯥꯒ ꯈꯥꯏꯅꯕꯒꯤ ꯍꯔꯥꯎꯕ ꯐꯣꯡꯗꯣꯛꯄ ꯑꯣꯏꯅꯅꯦ, ꯃꯩꯇꯩ ꯁꯔꯦꯡꯁꯦ ꯊꯣꯡꯂꯒ ꯍꯥꯎꯅ ꯆꯥꯁꯤ꯫ ꯑꯗꯨꯒ ꯑꯔꯣꯏꯕ ꯑꯣꯏꯅ ꯏꯆꯥ ꯑꯍꯨꯝꯗ ꯃꯄꯥ ꯑꯃ ꯑꯣꯏꯅ ꯑꯩꯅ ꯍꯥꯏꯒꯗꯕꯗꯤ, ꯅꯆꯟꯗꯣ ꯅꯤꯉꯣꯜꯅꯤ꯫ ꯃꯄꯥꯝ ꯂꯝꯗꯝꯒꯤ ꯃꯕꯨꯡ ꯃꯧꯄ꯭ꯋꯥꯁꯤꯡꯅ ꯄꯥꯝꯖꯕꯁꯨ, ꯃꯌꯨꯝ ꯄꯥꯟꯈ꯭ꯔꯕꯤ ꯅꯤꯉꯣꯜꯁꯤꯡꯅ ꯃꯄꯥꯝ ꯂꯝꯗꯝꯗ ꯌꯦꯡꯂꯛꯇꯕꯗꯨꯅꯤ꯫ ꯑꯗꯨꯕꯨ ꯏꯆꯥꯁꯥ, ꯅꯆꯟ ꯅꯅꯥꯎ ꯑꯍꯨꯝꯒꯤ ꯅꯆꯟ ꯇꯣꯝꯕꯤ ꯃꯂꯌꯥ ꯃꯕꯨꯡ ꯑꯍꯨꯝꯗ ꯌꯦꯜꯂꯛꯄꯗꯤ ꯂꯥꯏꯔꯗꯅ ꯑꯃꯨꯛ ꯍꯟꯅ ꯃꯄꯥꯝ ꯂꯝꯗꯝꯗ ꯈꯣꯡꯗꯥꯔꯛꯑꯔꯣꯏ꯫ ꯅꯤꯉꯣꯜ ꯑꯣꯏꯕꯤ ꯃꯥꯒꯤꯗꯤ ꯃꯄꯥꯝ ꯂꯝꯗꯝ ꯊꯥꯗꯣꯛꯂꯝꯕ ꯃꯤꯀꯨꯞꯇ ꯑꯗꯨꯝ ꯂꯣꯏꯔꯦ꯫ ꯑꯗꯨꯅ ꯄꯤꯕꯥ ꯑꯣꯏꯔꯤꯕ ꯏꯆꯥ ꯑꯍꯨꯝ, ꯍꯧꯖꯤꯛꯇꯤ ꯅꯆꯥꯅ ꯑꯃꯨꯛ ꯍꯟꯅ ꯌꯦꯜꯂꯛꯀꯗ꯭ꯔꯕ ꯂꯩꯇ꯭ꯔꯕꯅꯤꯅ ꯏꯆꯥꯁꯤꯡ ꯍꯔꯥꯎꯔꯣ, ꯅꯨꯡꯉꯥꯏꯕ ꯐꯣꯡꯗꯣꯛ꯫ ꯏꯄꯥꯒꯤ ꯂꯩꯔꯤꯕ ꯂꯟ ꯊꯨꯝ ꯄꯨꯝꯅꯃꯛ ꯑꯊꯨꯕ ꯃꯇꯝꯗ ꯏꯄꯥꯅ ꯏꯆꯥ ꯑꯍꯨꯝꯗ ꯆꯞ ꯃꯥꯟꯅꯅ ꯌꯦꯟꯊꯣꯛꯀꯅꯤ꯫ ꯑꯗꯨꯕꯨ ꯅꯆꯟꯒꯤ ꯁꯔꯨꯛꯇꯤ ꯏꯄꯥꯅ ꯊꯨꯡꯂꯔꯣꯏ ꯍꯥꯏꯅ ꯂꯦꯞꯄꯦ꯫" ꯂꯣꯌꯥꯒꯤ ꯋꯥꯗꯨꯗ ꯃꯥꯂꯦꯝꯒꯤ ꯊꯃꯣꯏꯗꯤ ꯁꯥꯊꯤꯅ ꯀꯥꯏꯔꯦ꯫ ꯃꯂꯌꯥꯒꯤ ꯃꯇꯥꯡꯁꯤ ꯃꯄꯥ ꯏꯕꯨꯡꯉꯣ ꯂꯣꯌꯥꯉꯝꯕ ꯁꯥꯊꯤꯅ ꯄꯦꯟꯗ꯭ꯔꯦ ꯍꯥꯏꯕꯁꯤ ꯃꯥꯂꯦꯝꯅ ꯈꯪꯉꯤ꯫ ꯃꯄꯥ ꯏꯕꯨꯡꯉꯣ ꯂꯣꯌꯥꯒꯤ ꯌꯥꯝꯅ ꯄꯦꯟꯖꯗꯕ ꯋꯥꯉꯥꯡꯗꯨꯗ ꯃꯥꯂꯦꯝꯗꯣ ꯃꯄꯥꯗ ꯌꯦꯡꯂꯒ ꯍꯥꯏꯔꯛꯏ, "ꯄꯥꯕꯨꯡ, ꯑꯩꯈꯣꯏ ꯏꯆꯟ ꯇꯣꯝꯕꯤꯒꯤ..." ꯋꯥꯗꯣ ꯃꯈꯥ ꯇꯥꯈꯤꯗ꯭ꯔꯦ꯫ ꯂꯣꯌꯥꯅ ꯐꯠ ꯀꯠꯈ꯭ꯔꯦ꯫ "ꯌꯥꯔꯦ, ꯃꯈꯥ ꯇꯥꯒꯅꯨ꯫ ꯅꯆꯟꯒꯤ ꯃꯇꯥꯡꯗ ꯏꯆꯥꯁꯤꯡꯅ ꯏꯄꯥꯗ ꯋꯥ ꯍꯥꯏꯕꯒꯤ ꯃꯇꯝ ꯂꯣꯏꯈ꯭ꯔꯦ꯫ ꯍꯧꯖꯤꯛꯇꯤ ꯄꯨꯝꯅꯃꯛ ꯍꯧꯈ꯭ꯔꯦ꯫ ꯅꯆꯟꯗꯣ ꯑꯃꯨꯛ ꯍꯟꯅ ꯃꯕꯨꯡ ꯑꯍꯨꯝꯗ ꯌꯦꯜꯂꯛꯑꯔꯣꯏ꯫ ꯃꯁꯤꯗ ꯑꯔꯣꯏꯕ ꯑꯣꯏꯁꯤ꯫ ꯄꯦꯠ ꯄꯦꯠ ꯉꯥꯡꯅꯕ ꯏꯄꯥ ꯄꯥꯝꯗꯦ꯫ ꯍꯧꯖꯤꯛꯇꯤ ꯏꯆꯥ ꯑꯍꯨꯝꯒꯤ ꯅꯤꯡꯕ ꯊꯨꯡꯂꯦꯗꯅ꯫ ꯏꯆꯥ ꯑꯍꯨꯝ ꯅꯅꯤꯡꯇꯝꯃꯨ꯫ ꯑꯗꯨꯕꯨ ꯃꯄꯥꯝ ꯂꯝꯗꯝꯗꯒꯤ ꯏꯆꯥ ꯅꯤꯉꯣꯜ ꯑꯣꯏꯕꯤ ꯃꯥꯒꯤ ꯆꯥꯛꯊꯨꯡ ꯐꯪꯗ꯭ꯔꯕꯁꯨ, ꯃꯥꯒꯤ ꯁꯔꯨꯛ ꯈꯥꯏꯕꯤꯗ꯭ꯔꯕꯁꯨ, ꯃꯄꯥ ꯑꯃꯒꯤ ꯊꯃꯣꯏꯗ ꯆꯦꯜꯂꯤꯕ ꯃꯆꯥ ꯅꯨꯡꯁꯤꯕꯒꯤ ꯁꯦꯡꯂꯕ ꯏꯆꯦꯜꯁꯤꯗꯤ ꯑꯩꯒꯤ ꯏꯆꯥ ꯇꯣꯝꯕꯤꯒꯤ ꯈꯥꯛꯂꯒꯦ꯫ ꯏꯆꯥꯁꯥ, ꯃꯄꯥ ꯃꯆꯥ ꯃꯆꯤꯟ ꯃꯅꯥꯎꯁꯤꯡꯒꯤ ꯏ ꯃꯔꯤꯒꯤ ꯁꯦꯡꯂꯕ ꯏꯆꯦꯜꯗꯣ ꯈꯛꯇꯅꯤ ꯅꯤꯉꯣꯜ ꯑꯣꯏꯕꯤꯁꯤꯡꯅ ꯃꯄꯥꯝ ꯂꯝꯗꯝꯗꯒꯤ ꯄꯥꯝꯖꯕ ꯃꯤꯅꯨꯡꯁꯤꯗꯣ ꯑꯗꯨ ꯈꯛꯇꯅꯤ ꯄꯥꯝꯖꯕ꯫ ꯅꯆꯟꯗꯣ ꯂꯟ ꯊꯨꯝꯗ ꯀꯜꯂꯛꯄꯤꯒꯗꯕ ꯅꯠꯇꯦꯅꯦ꯫ ꯃꯕꯨꯡ ꯃꯧꯄ꯭ꯋꯥꯁꯤꯡꯅ ꯅꯨꯡꯁꯤꯅ ꯌꯦꯡꯂꯤꯕ ꯃꯤꯠꯌꯦꯡ ꯑꯃꯈꯛꯅꯤ ꯅꯤꯉꯣꯜ ꯑꯣꯏꯕꯤ ꯃꯥꯅ ꯄꯥꯝꯖꯕ꯫ ꯐꯔꯦ ꯐꯔꯦ, ꯉꯥꯗꯣ ꯍꯥꯎꯅ ꯊꯣꯡꯂꯒꯅꯦ, ꯏꯄꯥ ꯏꯆꯥ ꯑꯩꯈꯣꯏ ꯄꯨꯟꯅ ꯍꯔꯥꯎꯕ ꯐꯣꯡꯗꯣꯛꯃꯤꯟꯅꯁꯤ ꯉꯁꯤꯗꯤ꯫" ꯋꯥꯍꯩ ꯈꯔꯁꯦ ꯍꯥꯏꯔꯝꯂꯒ ꯂꯣꯌꯥꯗꯣ ꯃꯥꯒꯤ ꯀꯥꯗ ꯆꯪꯈ꯭ꯔꯦ꯫ ꯃꯇꯨꯒ ꯃꯆꯥꯒ ꯃꯃꯧꯁꯤꯡꯒꯗꯣ ꯇꯨꯃꯤꯟ ꯐꯝꯍꯧꯔꯤ꯫ ꯀꯦꯖꯤ 5 ꯇꯥꯕ ꯃꯩꯇꯩ ꯁꯔꯦꯡꯗꯨ ꯐ꯭ꯂꯣꯔꯗ ꯊꯥꯔꯤꯕ ꯀꯥꯔꯄꯦꯠ ꯃꯊꯛꯇꯨꯗ ꯁꯥꯡꯅ ꯇꯥꯔꯤ꯫ ꯉꯥꯏꯍꯥꯛ ꯇꯨꯃꯤꯟ ꯇꯨꯃꯤꯟ ꯂꯩꯅꯔꯕ ꯃꯇꯨꯡ ꯃꯉꯥꯜꯅ ꯃꯥꯂꯦꯝꯗ ꯑꯣꯟꯁꯤꯜꯂꯒ ꯍꯥꯏꯔꯛꯏ, "ꯑꯇꯣꯝꯕ, ꯄꯥꯕꯨꯡꯁꯦ ꯑꯩꯈꯣꯏꯕꯨ ꯁꯥꯊꯤꯅ ꯋꯥꯔꯧꯈ꯭ꯔꯦ꯫ ꯋꯥ ꯉꯥꯡꯗꯅ ꯎꯠꯂꯛꯄ ꯄꯥꯕꯨꯡꯒꯤ ꯊꯧꯑꯣꯡꯗ ꯑꯩꯈꯣꯏꯅ ꯃꯨꯛꯅꯔꯨꯕꯁꯨ ꯌꯥꯔꯣꯏ꯫ ꯁꯔꯦꯡꯁꯦ ꯊꯣꯡꯗꯕꯁꯨ ꯌꯥꯔꯣꯏ, ꯆꯥꯗꯕꯁꯨ ꯌꯥꯔꯣꯏ꯫ ꯃꯁꯤ ꯄꯨꯁꯜꯂꯨ ꯆꯠꯂꯨ, ꯁꯦꯝꯗꯣꯛꯎꯔꯣ꯫ ꯉꯜꯂꯤꯉꯩꯁꯤꯗ ꯅꯇꯩꯃ ꯑꯅꯤꯗ ꯊꯣꯡꯍꯟꯅꯕ꯫" "ꯍꯣꯏ ꯇꯥꯃꯣ, ꯑꯩ ꯁꯦꯝꯖꯔꯨꯔꯒꯦ꯫" ꯀꯃꯥꯂꯤꯅꯤꯁꯨ ꯉꯔꯥꯡꯗꯒꯤ ꯂꯣꯌꯥ ꯀꯤꯕꯗꯒꯤ ꯀꯥꯗ ꯆꯪꯗ꯭ꯔꯤ꯫ ꯍꯧꯖꯤꯛꯁꯨ ꯆꯪꯗ꯭ꯔꯤ꯫ ꯆꯪꯂꯨꯕꯗ ꯃꯩ ꯍꯧꯅ ꯁꯥꯎꯔꯤꯕ ꯃꯄꯨꯔꯣꯏꯕꯅ ꯀꯔꯤ ꯍꯥꯏꯔꯛꯀꯗꯒꯦ ꯀꯤꯕꯗꯒꯤ ꯆꯪꯗꯕꯅꯤ꯫ ꯐꯝꯂꯝꯕꯗꯒꯤ ꯍꯧꯒꯠꯂꯒ ꯃꯆꯥꯅꯨꯄꯥ ꯃꯥꯂꯦꯝꯒꯤ ꯀꯥꯗ ꯑꯣꯏꯅ ꯆꯪꯈ꯭ꯔꯦ꯫ ꯗꯥꯛꯇꯔ ꯄꯥꯏꯈꯣꯝꯕ ꯔꯣꯃꯤꯂꯥꯒꯤ ꯃꯄꯨꯔꯣꯏꯕꯅꯤ꯫ DSP ꯂꯣꯌꯥꯒ ꯗꯥꯛꯇꯔ ꯄꯥꯏꯈꯣꯝꯕꯒ ꯍꯥꯏ ꯁ꯭ꯀꯨꯜ ꯂꯥꯏꯐꯇꯒꯤ ꯌꯥꯝ ꯀ꯭ꯂꯣꯁ ꯑꯣꯏꯅ ꯂꯣꯏꯅꯔꯛꯏ꯫ ꯄꯥꯏꯈꯣꯝꯕꯒ ꯂꯣꯌꯥꯒ ꯃꯌꯨꯝ ꯃꯀꯩ ꯄꯥꯜꯂꯕ ꯃꯇꯝꯗꯒꯤꯗꯤ ꯏꯃꯨꯡ ꯑꯅꯤꯁꯤ ꯍꯦꯟꯅ ꯃꯔꯤ ꯆꯠꯅꯗꯨꯅ ꯏꯃꯨꯡ ꯑꯃꯒꯨꯝ ꯂꯣꯏꯅꯔꯛꯄꯅꯤ꯫ ꯃꯄꯨꯔꯣꯏꯕ ꯑꯅꯤꯒꯤ ꯇꯨꯡ ꯏꯟꯅ ꯀꯃꯥꯂꯤꯅꯤ ꯑꯃꯗꯤ ꯔꯣꯃꯤꯂꯥꯁꯨ ꯌꯥꯝ ꯅꯨꯡꯁꯤ ꯆꯥꯟꯅꯅ ꯑꯔꯩ ꯂꯩꯇ ꯇꯥꯊꯣꯛ ꯇꯥꯁꯤꯟ ꯇꯧꯅꯗꯨꯅ ꯌꯨꯝ ꯄꯥꯟꯃꯤꯟꯅꯔꯛꯏ꯫ ꯄꯥꯏꯈꯣꯝꯕꯁꯨ ꯒꯥꯏꯅꯦꯀꯣꯂꯣꯖꯤꯁ ꯑꯃꯅꯤ, ꯑꯗꯨꯕꯨ ꯂꯥꯏꯕꯛ ꯊꯤꯕ ꯍꯥꯏꯒꯗ꯭ꯔꯥ, ꯄꯥꯏꯈꯣꯝꯕ ꯊꯃꯣꯏ ꯂꯥꯏꯅꯥ ꯑꯃꯗꯒꯤ ꯌꯥꯝ ꯉꯟꯅ ꯂꯩꯈꯤꯗ꯭ꯔꯦ꯫ ꯗꯥꯛꯇꯔ ꯔꯣꯃꯤꯂꯥꯁꯨ ꯌꯥꯝ ꯅꯍꯥ ꯑꯣꯏꯅ ꯂꯨꯈ꯭ꯔꯥ ꯑꯣꯏꯍꯧꯔꯤ꯫ ꯃꯇꯝꯗꯨꯗ ꯔꯤꯀꯤꯒ ꯁꯣꯅꯥꯂꯤꯒꯗꯤ ꯏꯟꯈꯠꯂꯛꯄꯗ ꯉꯥꯏꯔꯤ, ꯋꯥꯈꯜ ꯃꯄꯨꯡ ꯐꯥꯗ꯭ꯔꯤ꯫ ꯗꯥꯛꯇꯔ ꯔꯣꯃꯤꯂꯥꯅ ꯅꯧꯅ ꯂꯨꯈ꯭ꯔꯥ ꯑꯣꯏꯍꯧꯕ ꯑꯃꯗꯤ ꯔꯤꯀꯤꯒ ꯁꯣꯅꯥꯂꯤꯒ ꯃꯃꯥ ꯃꯆꯥ ꯑꯍꯨꯝꯒꯤ ꯈꯟꯕꯗ ꯂꯣꯌꯥꯉꯝꯕꯒꯤ ꯊꯃꯣꯏ ꯃꯆꯦꯠ ꯇꯥꯅ ꯀꯥꯏꯈꯤꯕꯅꯤ꯫ ꯄꯥꯏꯈꯣꯝꯕ ꯂꯩꯈꯤꯗ꯭ꯔꯕ ꯃꯇꯨꯡꯗꯒꯤꯗꯤ ꯂꯣꯌꯥꯒ ꯀꯃꯂꯤꯅꯤꯒ ꯔꯣꯃꯤꯂꯥ ꯃꯃꯥ ꯃꯆꯥꯕꯨ ꯌꯥꯝ ꯆꯦꯛꯁꯤꯟꯅ ꯉꯥꯛ ꯁꯦꯜꯂꯒ ꯉꯥꯛꯄꯅꯤ꯫ SI ꯔꯤꯀꯤ ꯑꯃꯗꯤ SI ꯕꯦꯕꯤꯒꯤ SIꯒꯤ ꯄꯣꯁ ꯂꯣꯌꯥꯅ ꯄꯤꯕꯅꯤ꯫ ꯂꯣꯌꯥꯅ ꯔꯤꯀꯤꯒ ꯕꯦꯕꯤꯒ ꯂꯨꯍꯣꯡꯂꯕ ꯃꯇꯨꯡ ꯕꯦꯕꯤꯁꯨ SIꯒꯤ ꯄꯣꯁ ꯑꯃ ꯂꯣꯌꯥꯅ ꯄꯤꯕꯅꯤ꯫ ꯍꯧꯖꯤꯛ ꯔꯤꯀꯤ ꯑꯃꯗꯤ ꯕꯦꯕꯤ ꯃꯇꯩ ꯃꯅꯥꯎ ꯍꯣꯝ ꯗꯤꯄꯥꯔꯠꯃꯦꯟꯗ SI ꯑꯣꯏꯅ ꯄꯨꯃꯤꯟꯅꯔꯤ꯫ ꯃꯔꯨꯞꯀꯤ ꯃꯆꯥꯗꯤ ꯃꯥꯒꯤꯁꯨ ꯃꯆꯥꯃꯛꯅꯤ ꯈꯟꯅ ꯂꯣꯌꯥꯅ ꯔꯤꯀꯤꯒ ꯁꯣꯅꯥꯂꯤꯒ ꯁꯦꯝꯂꯛꯄꯅꯤ꯫ ꯃꯃꯥ ꯑꯣꯏꯖꯔꯕꯁꯨ ꯔꯤꯀꯤꯒ ꯁꯣꯅꯥꯂꯤꯒꯤ ꯃꯇꯥꯡꯗ ꯔꯣꯃꯤꯂꯥꯗ ꯃꯩꯁꯥ ꯂꯥꯡꯍꯜꯂꯛꯇꯦ꯫ ꯔꯤꯀꯤꯒ ꯁꯣꯅꯥꯂꯤꯒꯁꯨ ꯂꯣꯌꯥꯒ ꯀꯃꯂꯤꯅꯤꯒꯕꯨ ꯍꯦꯛ ꯄꯣꯛꯆꯕ ꯃꯃꯥ ꯃꯄꯥꯒꯨꯝ ꯈꯟꯖꯕꯅꯤ꯫ ꯈ꯭ꯋꯥꯏꯗꯒꯤ ꯅꯨꯡꯁꯤꯕ ꯑꯃ ꯍꯥꯏꯔꯒꯗꯤ ꯁꯣꯅꯥꯂꯤꯒ ꯃꯂꯌꯥꯒꯅꯤ꯫ ꯃꯈꯣꯏ ꯑꯅꯤ ꯑꯉꯥꯡ ꯑꯣꯏꯔꯤꯉꯩꯗꯒꯤ ꯊꯥꯗꯣꯛꯅꯔꯛꯇꯦ꯫ ꯃꯈꯣꯏ ꯑꯅꯤꯒꯤ ꯃꯔꯤꯗꯤ ꯑꯉꯛꯄꯅꯤ꯫ ꯆꯥꯔꯦ ꯆꯥꯃꯤꯟꯅꯩ, ꯍꯦꯜꯂꯦ ꯍꯦꯟꯃꯤꯟꯅꯅꯤ, ꯀꯞꯂꯦ ꯀꯞꯃꯤꯟꯅꯅꯤ꯫ ꯃꯂꯌꯥ ꯀꯞꯂꯦ, ꯁꯣꯅꯥꯂꯤꯁꯨ ꯀꯞꯀꯅꯤ꯫ ꯁꯣꯅꯥꯂꯤꯁꯨ ꯅꯣꯛꯂꯦ, ꯃꯥꯂꯤꯁꯨ ꯅꯣꯛꯀꯅꯤ꯫ ꯃꯂꯌꯥ ꯅꯥꯔꯦ, ꯁꯣꯅꯥꯁꯨ ꯑꯗꯨꯝ ꯅꯥꯒꯅꯤ꯫ ꯁ꯭ꯀꯨꯜ ꯇꯝꯂꯦ ꯄꯨꯟꯅ꯫ ꯁꯨꯇꯤ ꯂꯩꯕ ꯇꯥꯏꯃꯤꯡꯗ ꯊꯥ ꯑꯃꯅ ꯁꯣꯅꯥꯂꯤ ꯍꯣꯏꯗ ꯂꯩꯒꯅꯤ, ꯊꯥ ꯑꯃꯅ ꯃꯂꯌꯥ ꯍꯣꯏꯗ ꯂꯩꯒꯅꯤ꯫ ꯁꯨꯛꯊꯥ ꯊꯥꯅꯗꯦ ꯑꯅꯤꯗꯣ꯫ ꯃꯔꯨꯞ ꯑꯅꯤꯒꯤ ꯃꯔꯤꯁꯤꯅ ꯏꯃꯨꯡ ꯑꯅꯤꯁꯤ ꯍꯥꯟꯅꯗꯒꯤ ꯍꯦꯟꯅ ꯀ꯭ꯂꯣꯁ ꯑꯣꯏꯅꯍꯜꯂꯤ꯫ ꯗꯥꯛꯇꯔ ꯔꯣꯃꯤꯂꯥꯅꯁꯨ ꯃꯂꯌꯥꯕꯨ ꯃꯆꯥꯅꯨꯄꯤ ꯁꯣꯅꯥꯂꯤꯗꯒꯤ ꯍꯦꯟꯅ ꯅꯨꯡꯁꯤꯖꯕꯅꯤ꯫ ꯃꯂꯌꯥꯒꯤ ꯃꯕꯨꯡ ꯑꯍꯨꯝꯅꯁꯨ ꯁꯣꯅꯥꯂꯤꯒ ꯃꯂꯌꯥꯒ ꯆꯞ ꯃꯥꯟꯅꯅ ꯈꯜꯂꯤ꯫ ꯔꯤꯀꯤꯅꯁꯨ ꯃꯂꯌꯥꯕꯨ ꯍꯦꯛ ꯄꯣꯛꯃꯤꯟꯅꯕ ꯃꯆꯜꯅꯤ ꯈꯟꯕꯅꯤ꯫ ꯂꯣꯌꯥꯒꯤ ꯃꯆꯥꯁꯤꯡꯅꯁꯨ ꯔꯣꯃꯤꯂꯥꯕꯨ ꯃꯃꯥꯃꯛꯅꯤ ꯈꯟꯅ ꯌꯥꯝ ꯏꯀꯥꯏ ꯍꯪꯒꯣꯏꯅ ꯂꯣꯏꯅꯩ꯫ ꯃꯂꯌꯥꯒꯤ ꯃꯕꯨꯡ ꯑꯇꯣꯝꯕ ꯃꯥꯂꯦꯝꯗꯤ ꯂꯣꯏꯔꯦ, ꯑꯃꯨꯛꯇꯣꯏꯕ꯫ ꯃꯆꯜ ꯑꯅꯤꯒꯤ ꯁꯥꯟꯅꯄꯣꯠꯅꯤ꯫ ꯃꯂꯌꯥꯒ ꯁꯣꯅꯥꯂꯤꯒꯅ ꯍꯥꯏꯔꯤꯈꯩ ꯌꯥꯅꯤ꯫ ꯁꯤꯡꯖꯨ ꯆꯥꯅꯤꯡꯉꯦ ꯁꯨꯕꯤꯅꯤ, ꯕꯣꯔꯥ ꯀꯥꯡꯍꯧ ꯆꯥꯅꯤꯡꯉꯦ ꯍꯥꯏꯔꯁꯨ ꯍꯦꯛꯇ ꯂꯩꯕ ꯆꯠꯈꯤꯅꯤ꯫ ꯑꯗꯨꯅꯕꯨ ꯍꯦꯛ ꯍꯥꯏꯔꯤꯈꯩ ꯌꯥꯗꯕ ꯑꯃꯠꯇ ꯂꯩꯇꯦ꯫ ꯂꯩꯁꯥꯕꯤ ꯑꯅꯤꯗꯨꯅ ꯇꯞ ꯇꯥꯈꯩ ꯆꯥꯊꯣꯛꯑꯒ ꯒꯦꯝ ꯁꯥꯟꯅꯔꯒ ꯂꯩꯊꯣꯛꯀꯅꯤ꯫ ꯆꯥꯔꯝꯕꯒꯤ ꯀꯞ ꯄ꯭ꯂꯦꯠꯁꯤꯡꯗꯨꯅ ꯃꯥꯂꯦꯝꯅ ꯁꯤꯠ ꯅꯥꯟꯅ ꯆꯥꯝꯊꯣꯛꯀꯅꯤ꯫ ꯃꯂꯌꯥ ꯁꯣꯅꯥꯂꯤꯒꯁꯨ ꯃꯥꯂꯦꯝꯅ ꯑꯁꯨꯛꯀꯤ ꯃꯇꯤꯛ ꯂꯨꯅ ꯇꯧꯖꯕꯅꯤ꯫ ꯃꯂꯌꯥꯒ ꯁꯣꯅꯥꯂꯤꯒꯒꯤ ꯃꯇꯧ ꯌꯦꯡꯂꯒ ꯅꯣꯛꯆꯕꯅꯤ, ꯍꯔꯥꯎꯖꯕꯅꯤ ꯃꯥꯂꯦꯝꯗꯣ꯫ ꯑꯁꯨꯝꯅ ꯐꯦꯃꯤꯂꯤ ꯑꯅꯤꯁꯤ ꯏꯃꯨꯡ ꯑꯃꯠꯇꯒꯨꯝ ꯌꯥꯝ ꯅꯨꯡꯁꯤ ꯆꯥꯟꯅꯅ ꯂꯣꯏꯅꯔꯛꯏ꯫ ꯃꯈꯣꯏ ꯄꯨꯟꯅ ꯑꯋꯥꯡ ꯈꯨꯟꯗꯒꯤꯅꯤ꯫ ꯃꯂꯌꯥꯅ ꯑꯋꯥꯡ ꯂꯩꯀꯥꯏꯗꯒꯤ, ꯏꯕꯣꯆꯧꯕꯅ ꯃꯈꯥ ꯂꯩꯀꯥꯏ, ꯑꯗꯨꯒ ꯔꯤꯀꯤ ꯍꯣꯏꯒꯤ ꯐꯦꯃꯤꯂꯤꯅ ꯈꯔ ꯂꯥꯞꯊꯣꯛꯅ ꯂꯩꯕꯅꯤ꯫ ꯑꯋꯥꯡ ꯈꯨꯟꯗꯣꯟꯗ ꯃꯅꯤꯡ ꯂꯩꯀꯥꯏꯅꯤ, ꯈꯨꯟ ꯑꯔꯣꯏꯕꯗꯅꯤ꯫ ꯈꯨꯟ ꯑꯃꯠꯇꯗ ꯍꯧꯃꯤꯟ ꯀꯥꯃꯤꯟꯅꯕ ꯂꯩꯀꯥꯏ ꯃꯁꯦꯟꯅꯤ, ꯂꯣꯏꯅ ꯈꯪꯅ ꯎꯅꯕ ꯉꯥꯛꯇꯅꯤ꯫ ꯑꯗꯨꯕꯨ ꯏꯕꯣꯆꯧꯕꯒ ꯃꯂꯌꯥꯒ ꯍꯦꯛ ꯂꯣꯏꯅꯔꯛꯄꯗꯒꯤ ꯀꯃꯥꯂꯤꯅꯤꯒ ꯃꯆꯥꯅꯨꯄꯥ ꯑꯍꯨꯝꯒꯅ ꯏꯕꯣꯆꯧꯕꯁꯤ ꯁꯨꯛꯌꯥ ꯌꯥꯗꯦ꯫ ꯔꯤꯀꯤꯒ ꯏꯕꯣꯆꯧꯕꯒꯗꯤ ꯊꯋꯥꯏꯒ ꯍꯛꯆꯥꯡꯒ ꯑꯣꯏꯅ ꯂꯣꯏꯅꯕꯅꯤꯅ ꯃꯃꯥ ꯏꯕꯦꯝꯃ ꯀꯃꯥꯂꯤꯅꯤꯒ ꯃꯕꯨꯡ ꯑꯍꯨꯝꯒꯅ ꯃꯀꯥ ꯐꯣꯡꯗꯕꯅꯤ꯫ ꯑꯗꯨꯕꯨ ꯃꯅꯨꯡꯗꯗꯤ ꯃꯕꯨꯡ ꯑꯍꯨꯝꯅ ꯃꯂꯌꯥꯗ ꯏꯕꯣꯆꯧꯕꯒ ꯂꯣꯏꯅꯒꯅꯨ ꯇꯠꯇꯅ ꯍꯥꯏꯕꯅꯤ꯫ ꯃꯃꯥ ꯏꯕꯦꯝꯃ ꯀꯃꯥꯂꯤꯅꯤꯅꯁꯨ ꯇꯨꯃꯤꯟ ꯇꯨꯃꯤꯟ ꯃꯂꯌꯥꯕꯨ ꯊꯦꯝꯅꯧꯗꯨꯅ ꯏꯕꯣꯆꯧꯕꯒ ꯂꯣꯏꯅꯒꯅꯨ, ꯅꯥꯏꯇꯣꯝ ꯄꯣꯛꯄꯅꯤ, ꯅꯇꯨꯡ ꯏꯟꯕꯤꯅꯕ ꯂꯩꯔꯣꯏ꯫ ꯑꯩꯈꯣꯏ ꯐꯦꯃꯤꯂꯤꯒ ꯊꯥꯛ ꯌꯥꯝ ꯈꯦꯠꯅꯩ꯫ ꯃꯥꯅ ꯆꯤꯐ ꯏꯟꯖꯤꯅꯤꯌꯥꯔ ꯑꯣꯏꯔꯒ ꯑꯩꯈꯣꯏꯒ ꯃꯥꯒ ꯍꯦꯛꯇ ꯃꯥꯟꯅꯔꯅꯤ ꯍꯥꯏꯕ ꯅꯠꯇꯦ꯫ ꯂꯣꯏꯅꯒꯅꯨ ꯍꯥꯏꯅ ꯌꯥꯝ ꯍꯥꯏꯕꯅꯤ, ꯑꯗꯨꯕꯨ ꯅꯨꯡꯁꯤꯕꯅꯤ꯫ ꯎꯄꯥꯏ ꯂꯩꯇꯦ꯫ ꯅꯨꯡꯁꯤꯕꯗꯕꯨ ꯖꯥꯠ ꯕꯤꯖꯥꯠ, ꯑꯅꯦꯝ ꯑꯋꯥꯡ, ꯂꯥꯏꯔ ꯏꯅꯥꯛ ꯈꯨꯟꯕ ꯈꯥꯏꯕ꯭ꯔꯥ? ꯅꯨꯡꯁꯤꯔꯗꯤ ꯅꯨꯡꯁꯤꯔꯦ, ꯀꯔꯤ ꯎꯄꯥꯏ ꯂꯩ? ꯅꯨꯡꯁꯤꯕ ꯃꯥꯒꯤꯗꯃꯛ ꯏꯃꯥ ꯏꯄꯥ, ꯏꯕꯨꯡ ꯏꯄ꯭ꯋꯥ, ꯏꯄꯥꯝ ꯂꯝꯗꯝꯗꯤ ꯂꯥꯏꯔꯗꯅ ꯊꯋꯥꯏ ꯐꯥꯎꯕ ꯊꯥꯗꯣꯛꯅꯔꯤ꯫ ꯅꯨꯡꯁꯤꯕ ꯃꯥꯒꯤ ꯃꯒꯨꯟꯁꯦ ꯊꯥꯛ ꯃꯥꯟꯅꯗꯦ꯫ ꯑꯦꯅꯤ ꯀꯟꯗꯤꯁꯟ ꯑꯃꯗ ꯍꯦꯛꯇ ꯑꯣꯏꯁꯅꯨ, ꯅꯨꯡꯁꯤꯔꯛꯀꯅꯨ ꯍꯥꯏꯕ ꯌꯥꯕ ꯅꯠꯇꯦ꯫ ꯃꯍꯤ ꯃꯌꯥꯏ ꯀꯟꯈ꯭ꯔꯕ ꯅꯨꯡꯁꯤꯕ ꯀꯧꯕ ꯃꯍꯥꯛꯅ ꯄꯨꯕꯤꯈꯤ ꯑꯗꯨꯃꯛ ꯃꯂꯌꯥ ꯀꯧꯕꯤ ꯃꯍꯥꯛꯄꯨꯁꯨ ꯄꯨꯝꯅꯃꯛꯄꯨ ꯇꯨꯡ ꯑꯣꯏꯅꯔꯝꯂꯒ꯫ ꯃꯥꯂꯦꯝꯗꯣ ꯀꯦꯖꯤ 5 ꯇꯥꯕ ꯃꯩꯇꯩ ꯁꯔꯦꯡꯗꯣ ꯁꯦꯝꯕ ꯂꯣꯏꯔꯒ ꯑꯃꯨꯛ ꯊꯣꯛꯂꯛꯏ꯫ ꯃꯌꯥꯏ ꯀꯥꯗ ꯃꯌꯥꯝꯕ ꯃꯇꯩꯃꯁꯤꯡ ꯐꯝꯂꯤꯕꯗꯨꯁꯨ ꯃꯥ ꯌꯥꯎꯁꯤꯜꯂꯤ꯫ ꯋꯥꯗꯤ ꯉꯥꯡꯅꯗꯦ꯫ ꯁꯣꯅꯥꯂꯤ ꯃꯃꯥ ꯃꯆꯥꯁꯨ ꯌꯥꯎꯁꯤꯜꯂꯛꯏ꯫ ꯃꯃꯥ ꯃꯆꯥꯗꯣ ꯒꯥꯔꯤꯗꯒꯤ ꯐꯤꯡꯅ ꯀꯨꯝꯊꯔꯛꯏ꯫ ꯑꯗꯨꯕꯨ ꯃꯄꯥꯟꯗꯗꯤ ꯀꯅꯥꯁꯨ ꯂꯩꯔꯝꯗꯦ꯫ "ꯀꯅꯥꯝꯇ ꯂꯩꯇ ꯃꯥꯜꯂꯤ ꯏꯃꯥ, ꯂꯣꯏꯅ ꯁꯤꯈ꯭ꯔ ꯃꯥꯜꯂꯤ꯫ ꯈꯨꯀꯟ ꯄꯥꯡꯒꯟꯕ ꯊꯥꯛ ꯋꯥꯡꯕ ꯏꯃꯨꯡꯁꯦ꯫" "ꯍꯥꯏ, ꯏꯃꯨꯡꯗ ꯂꯩꯔꯝꯒꯅꯤ꯫ ꯆꯪꯁꯤ꯫ ꯀꯥ ꯍꯦꯟꯕ ꯋꯥꯍꯩ ꯋꯥꯇꯥ ꯁꯤꯖꯤꯟꯅꯒꯅꯨ꯫ ꯇꯥꯏꯕꯨꯡꯉꯣꯒꯤ ꯃꯥꯏ ꯌꯦꯡꯗꯕ ꯌꯥꯕ ꯅꯠꯇꯦꯀꯣ꯫ ꯂꯥꯛꯑꯣ, ꯂꯥꯛꯑꯣ, ꯆꯪꯁꯤ꯫" ꯃꯃꯥ ꯃꯆꯥꯗꯣ ꯆꯪꯃꯤꯟꯅꯔꯛꯏ꯫ ꯃꯦꯟ ꯗꯣꯔꯗꯣ ꯈꯪꯍꯥꯡ ꯍꯥꯡꯂꯒ ꯃꯃꯥ ꯃꯆꯥꯗꯣ ꯃꯌꯥꯏ ꯀꯥꯗ ꯇꯝꯅ ꯆꯪꯂꯛꯄꯅꯤ꯫ ꯑꯗꯨꯕꯨ ꯃꯌꯥꯏ ꯀꯥꯗ ꯐꯝꯂꯝꯂꯤꯕꯁꯤꯡꯗꯨ ꯎꯕꯗ ꯁꯣꯅꯥꯂꯤ ꯃꯃꯥ ꯃꯆꯥꯗꯣ ꯁꯥꯎꯅꯤꯡꯕꯅ ꯂꯣꯏꯔꯦ꯫ ꯔꯣꯃꯤꯂꯥꯗꯣ ꯍꯣꯏ ꯃꯥꯏ ꯑꯍꯥ ꯃꯍꯥꯒ ꯑꯝꯇ ꯍꯥꯏꯗꯕꯤꯗ ꯂꯋꯥꯏꯗꯒꯤ ꯍꯦꯛꯇ ꯂꯥꯛꯊꯔꯛꯏ꯫ ꯃꯧ ꯑꯅꯤꯗꯨꯗ ꯈꯪꯂꯥꯎ ꯍꯦꯛꯇ ꯂꯥꯎꯔꯛꯄꯅꯤ꯫ "ꯍꯥꯏ, ꯃꯧ ꯑꯍꯟ, ꯃꯧ ꯌꯥꯏꯃ, ꯅꯃꯥꯗꯤ? ꯅꯃꯥ ꯀꯧꯊꯣꯔꯛꯑꯣ, ꯑꯩ ꯅꯃꯥꯒ ꯋꯥꯔꯤ ꯁꯥꯒꯦ꯫" ꯃꯂꯌꯥꯗꯤ ꯃꯕꯨꯡ ꯑꯍꯨꯝꯗꯨꯒ ꯃꯧ ꯑꯅꯤꯗꯨꯒꯗꯤ ꯔꯣꯃꯤꯂꯥꯅ ꯁꯠ ꯆꯪꯁꯤꯜꯂꯒ ꯍꯦꯛꯇ ꯂꯥꯛꯊꯔꯛꯄꯗꯨꯗ ꯈꯪꯄ꯭ꯔꯦꯛ ꯈꯪꯉꯤ꯫ ꯃꯃꯤꯠ ꯃꯅꯥꯗꯣ ꯂꯥꯎꯊꯣꯛꯑꯒ ꯄꯥꯈꯠꯄ ꯀꯩꯕꯣꯏ ꯔꯣꯃꯤꯂꯥꯗ ꯌꯦꯡꯂꯒ ꯂꯩꯅꯔꯦ꯫ ꯇꯉꯛ ꯇꯉꯛ ꯌꯦꯡꯂꯒ ꯂꯩꯅꯔꯤꯕꯗꯨ ꯎꯕꯗ ꯔꯣꯃꯤꯂꯥꯗꯣ ꯍꯦꯟꯅ ꯁꯥꯎꯈ꯭ꯔꯦ꯫ "ꯀꯅꯥꯗꯅꯣ ꯑꯩꯅ ꯍꯥꯏꯔꯤꯁꯦ? ꯆꯪꯉꯨꯅꯦ, ꯆꯪꯉꯨꯗꯅ꯫ ꯅꯃꯥꯗꯣ ꯌꯥꯝ ꯊꯨꯅ ꯀꯧꯊꯣꯔꯛꯎ꯫ ꯅꯣꯏ ꯏꯃꯨꯡꯒꯤ ꯊꯛꯁꯤ ꯈꯥꯁꯤ ꯅꯥꯏꯗꯕ, ꯃꯊꯣꯡ ꯃꯔꯝ ꯈꯪꯗꯕ ꯑꯉꯥꯡꯅꯅꯦ ꯄꯥꯟꯕꯒꯤ ꯅꯦꯆꯔꯗꯣ ꯑꯩꯉꯣꯟꯗꯗꯤ ꯎꯠꯂꯛꯀꯅꯨ꯫ ꯑꯍꯜ ꯑꯃꯅ ꯍꯥꯏꯔꯦ ꯍꯥꯏꯔꯗꯤ ꯁꯠ ꯍꯧꯒꯠꯂꯨꯅꯦ꯫ ꯀꯔꯤꯒꯤꯅꯣ ꯇꯉꯛ ꯇꯉꯛ ꯌꯦꯡꯂꯒ ꯂꯩꯔꯤꯗꯨꯕꯣ? ꯑꯩꯁꯦ ꯑꯃꯨꯛꯇ ꯎꯗ꯭ꯔꯤꯕ꯭ꯔꯣ?" ꯔꯣꯃꯤꯂꯥꯒꯤ ꯁꯞꯇ꯭ꯔꯗꯨꯗ ꯃꯧ ꯑꯅꯤꯗꯣ ꯀꯤꯕꯅ ꯂꯣꯏꯔꯦ꯫ ꯀꯨꯏꯅꯒ ꯄꯟꯊꯅꯗꯦ, ꯐꯨꯛ ꯐꯨꯛ ꯍꯧꯒꯠꯅꯩ꯫ ꯑꯗꯨꯒ ꯃꯥꯂꯦꯝꯒꯤ ꯀꯥꯗ ꯀꯃꯂꯤꯅꯤ ꯀꯧꯕ ꯆꯪꯈ꯭ꯔꯦ꯫ ꯃꯉꯥꯜꯗꯣ ꯅꯣꯟꯊꯔꯝꯕ ꯃꯃꯥꯏꯗꯣ ꯇꯞꯅ ꯅꯣꯡꯈꯠꯂꯛꯏ꯫ "ꯏꯃꯥ ꯏꯕꯦꯝꯃ, ꯇꯥꯃꯣꯒꯤ ꯁꯣꯅꯥ, ꯐꯝꯁꯤꯜꯂꯛꯑꯣ꯫ ꯆꯪꯕꯤꯔꯣ ꯏꯃꯥ ꯏꯕꯦꯝꯃ꯫" ꯑꯗꯨꯕꯨ ꯈꯪꯍꯧꯗꯦ, ꯑꯃꯨꯛꯁꯨ ꯈꯪꯂꯥꯎ ꯂꯥꯎꯔꯛꯏ꯫ "ꯍꯥꯏ, ꯈꯨꯀꯟ ꯄꯥꯡꯒꯟꯕ, ꯊꯥꯛ ꯋꯥꯡꯕ, ꯂꯥꯏꯔꯤꯛ ꯍꯩꯕ ꯃꯆꯥ ꯁꯥ, ꯌꯥꯔꯦ, ꯑꯩ ꯐꯝꯕ ꯂꯥꯛꯄ ꯅꯠꯇꯦ, ꯏꯊꯧ ꯆꯤꯟꯈ꯭ꯔꯕꯖꯥꯠꯅꯤ꯫ ꯏꯃꯔꯖꯦꯟꯁꯤꯅꯅꯦ ꯈꯨꯔꯛ ꯈꯥꯡꯗꯅ ꯂꯩꯍꯧꯔꯤꯕꯅꯤ꯫ ꯏꯊꯧꯒ ꯂꯩꯇꯗꯅ ꯊꯥꯛ ꯋꯥꯡꯕ ꯏꯃꯨꯡꯁꯤꯗꯅꯦ ꯐꯝꯂꯨꯒꯦꯅ ꯂꯥꯛꯄ ꯅꯠꯇꯦꯗꯣ꯫" ꯔꯣꯃꯤꯂꯥꯗꯣ ꯉꯁꯤꯗꯤ ꯂꯥꯛꯅ ꯐꯥꯅ ꯉꯝꯗ꯭ꯔꯦ꯫ ꯁꯥꯎꯕꯅ ꯃꯁꯥꯗꯣ ꯃꯩ ꯍꯧꯔꯦ꯫ ꯑꯃꯨꯛꯁꯨ ꯃꯈꯥ ꯇꯥꯔꯛꯏ꯫ "ꯀꯔꯤꯒꯤ ꯐꯝꯕ? ꯍꯥ? ꯀꯔꯤꯒꯤ ꯐꯝꯕꯅꯣ? ꯐꯝꯕ ꯂꯥꯛꯄ ꯅꯠꯇꯦꯅꯦ꯫ ꯈꯨꯀꯟ ꯄꯥꯝꯒꯟꯕ ꯑꯩꯈꯣꯏ ꯃꯉꯥꯏꯔꯦ ꯍꯥꯏꯅ ꯌꯥꯝꯅ ꯍꯥꯏꯒꯠꯂꯤꯕ ꯅꯉꯛꯁꯤꯡꯗꯣ ꯊꯨꯗꯦꯛꯀꯦꯅ ꯂꯥꯛꯄꯅꯤ꯫ ꯃꯃꯧ ꯐꯪꯖꯔꯦ ꯈꯟ ꯍꯔꯥꯎ ꯍꯔꯥꯎ ꯄꯥꯎ ꯍꯟꯖꯕ ꯂꯥꯛꯄ ꯑꯍꯜꯁꯤꯡꯗꯅ ꯐꯤꯗꯥ ꯐꯥꯎꯕ ꯄꯤꯈꯤꯗ꯭ꯔꯒ ꯏꯃꯥ ꯏꯆꯥ ꯂꯥꯛꯄꯗꯅ ꯀꯔꯤꯒꯤ ꯐꯤꯗꯥ? ꯅꯣꯏꯒ ꯑꯩꯒ ꯊꯥꯛ ꯃꯥꯟꯅꯕꯒꯤꯔꯣ?" ꯃꯉꯥꯜꯅ, "ꯏꯃꯥ ꯏꯕꯦꯝꯃ꯫" ꯔꯣꯃꯤꯂꯥꯗꯣ ꯑꯃꯨꯛꯁꯨ ꯃꯈꯥ ꯇꯥꯔꯛꯏ꯫ "ꯏꯆꯥ ꯏꯕꯣꯆꯧꯕꯗ ꯆꯦꯟꯈꯤ ꯍꯥꯏꯕꯒꯤꯗꯃꯛꯇ ꯏꯆꯥ ꯇꯣꯝꯕꯤꯗꯨ ꯏꯟꯊꯣꯛꯄꯤꯔꯕ ꯅꯠꯇ꯭ꯔꯣ? ꯑꯗꯨꯛ ꯆꯥꯎꯈꯠꯇꯕ ꯋꯥꯈꯜ꯫ ꯍꯣꯏꯅꯦ, ꯐꯔꯦꯅꯦ, ꯏꯟꯊꯣꯛꯂꯁꯤꯅꯦ꯫ ꯑꯗꯣ ꯏꯟꯊꯣꯛꯄꯒꯤ ꯃꯔꯝꯗꯨꯅꯤ ꯑꯩꯅ ꯏꯆꯥ ꯑꯍꯨꯝꯗꯒꯤ ꯈꯪꯅꯤꯡꯂꯤꯕꯁꯦ꯫ ꯆꯤꯐ ꯏꯟꯖꯤꯅꯤꯌꯥꯔ ꯏꯕꯣꯆꯧꯕꯗꯒꯤ ꯅꯆꯤꯟ ꯅꯅꯥꯎ ꯑꯍꯨꯝꯅ ꯍꯦꯜꯂꯤꯁꯦ ꯀꯔꯤꯗꯅꯣ? ꯅꯣꯏꯕꯨ ꯃꯄꯥꯟ ꯂꯝꯗ ꯆꯠꯇꯨꯅ ꯑꯋꯥꯡ ꯑꯋꯥꯡꯕ ꯊꯥꯛꯀꯤ ꯃꯍꯩ ꯃꯁꯤꯡ ꯌꯥꯝ ꯇꯝꯂꯨꯕꯗꯥꯏꯅꯦ? ꯇꯝꯂꯨꯔꯤꯕ ꯃꯍꯩ ꯃꯌꯥꯝꯗꯨꯕꯨ ꯀꯗꯥꯏꯗ ꯂꯪꯊꯣꯛꯈ꯭ꯔꯒꯦ? ꯑꯗꯨꯛ ꯋꯥꯈꯜ ꯌꯥꯎꯗꯕ꯫ ꯍꯧꯖꯤꯛꯁꯤꯗ ꯃꯤꯑꯣꯏꯕ ꯃꯁꯦꯟ ꯌꯦꯛꯅꯕ ꯃꯨꯛꯅꯕ ꯊꯝꯕꯗꯤ ꯂꯥꯏꯔꯗꯅ ꯁꯟ ꯐꯥꯎꯕ ꯋꯥꯏꯅꯗ꯭ꯔꯕ ꯃꯇꯝꯁꯤꯗ ꯅꯔꯦꯝꯈꯥꯛꯀꯤ ꯅꯆꯟꯕꯨ ꯌꯦꯛꯅꯕꯅꯤ ꯈꯟꯗꯨꯅ ꯏꯟꯊꯣꯛꯄꯤꯕ ꯉꯝꯕ꯫ ꯏꯆꯥ ꯑꯍꯨꯝꯒꯤ ꯀꯣꯛꯇꯨꯅꯦ ꯑꯩꯅ ꯈꯟꯕꯗ ꯃꯝꯂꯤꯕꯁꯦ꯫" ꯃꯉꯥꯜ, ꯂꯝꯉꯥꯟꯕ, ꯃꯥꯂꯦꯝ ꯃꯃꯥꯏꯗꯣ ꯅꯣꯟꯊꯔꯒ ꯇꯨꯃꯤꯟ ꯇꯥꯏ꯫ ꯋꯥꯍꯩ ꯑꯃ ꯐꯥꯎꯕ ꯈꯨꯝꯂꯨꯕ ꯉꯝꯗꯦ꯫ ꯔꯣꯃꯤꯂꯥꯗꯣ ꯈꯔ ꯇꯞꯊꯔꯒ ꯑꯃꯨꯛ, "ꯏꯆꯥꯁꯤꯡꯅ ꯈꯪꯒꯗꯕ ꯈꯔ ꯂꯩꯔꯦ꯫ ꯃꯉꯥꯜ ꯍꯧꯖꯤꯛꯀꯥꯟ ꯌꯥꯝꯅ ꯆꯥꯎꯈꯠꯂꯕꯅꯤ꯫ ꯃꯥꯂꯦꯝꯁꯤꯗ ꯈꯨꯟꯗꯥ ꯂꯩꯇꯥꯗꯨꯅ ꯂꯩꯃꯤꯟꯅꯔꯤꯕ ꯑꯩꯈꯣꯏ ꯃꯁꯦꯟ ꯑꯩꯅ ꯍꯦꯜꯂꯤ ꯍꯥꯏꯅ ꯆꯠꯄꯒꯤ ꯊꯥꯏꯅꯒꯤ ꯄꯪꯂꯤꯉꯩ ꯋꯥꯈꯜꯂꯣꯟꯗꯣ ꯍꯧꯖꯤꯛꯇꯤ ꯂꯩꯇ꯭ꯔꯦ꯫ ꯃꯤ ꯑꯃꯒ ꯃꯤ ꯑꯃꯒꯒꯤ ꯃꯔꯛꯇ ꯈꯦꯠꯅꯕ ꯂꯩꯅꯗ꯭ꯔꯕ ꯃꯇꯝꯁꯤꯗ ꯏꯆꯥꯁꯤꯡꯅ ꯑꯩꯈꯣꯏ ꯏꯃꯨꯡꯗꯤ ꯍꯥꯌꯔ ꯐꯦꯃꯤꯂꯤꯅꯤ ꯍꯥꯏꯗꯅ ꯏꯆꯥ ꯏꯕꯣꯆꯧꯕꯕꯨ ꯑꯗꯨꯛ ꯍꯟꯊꯅ ꯈꯜꯂꯤꯕ ꯏꯆꯥꯁꯤꯡꯒꯤ ꯋꯥꯈꯜꯂꯣꯟꯗꯣ ꯏꯃꯥꯗꯤ ꯁꯥꯊꯤꯅ ꯏꯀꯥꯏꯕ ꯐꯥꯎꯏ꯫ ꯑꯩ ꯃꯉꯥꯏꯔꯦ, ꯑꯩꯅ ꯍꯦꯜꯂꯦ ꯍꯥꯏꯗꯅ ꯏꯆꯥꯁꯤꯡꯅ ꯈꯜꯂꯤꯕꯗꯣ ꯈꯣꯡꯐꯝ ꯑꯃ ꯍꯟꯗꯣꯛꯈꯤꯕ ꯃꯇꯝꯗꯅꯦ, ꯏꯆꯥꯁꯤꯡꯗꯒꯤ ꯍꯦꯟꯕ ꯀꯌꯥ ꯀꯌꯥꯁꯨ ꯁꯧ ꯁꯥꯔꯒ ꯂꯩ ꯍꯥꯏꯕꯁꯦ ꯀꯥꯎꯒꯅꯨꯀꯣ꯫" ꯃꯉꯥꯜꯗꯣ ꯍꯟꯗꯛꯇꯤ ꯌꯥꯝ ꯏꯀꯥꯏꯅ ꯈꯨꯝꯂꯛꯏ, "ꯏꯃꯥ ꯏꯕꯦꯝꯃ꯫" ꯉꯁꯥꯏꯗꯒꯤ ꯇꯨꯃꯤꯟꯅ ꯇꯥꯔꯤꯕꯤ ꯃꯥꯂꯦꯝꯗꯣ ꯃꯄꯤꯔꯥ ꯆꯦꯜꯂꯛꯏ꯫ "ꯁꯣꯅꯥ, ꯇꯥꯝꯆꯥꯒꯤ ꯊꯣꯏꯕꯤ, ꯇꯥꯝꯆꯥꯁꯦ ꯉꯔꯥꯡꯗꯒꯤ ꯏꯆꯟ ꯇꯣꯝꯕꯤꯒꯤ ꯈꯣꯟꯖꯦꯜ ꯇꯥꯗ꯭ꯔꯤ꯫ ꯅꯨꯡꯁꯤꯔꯕꯤ ꯏꯆꯜꯒꯤ ꯇꯍꯤꯡ ꯇꯍꯤꯡꯕꯤ ꯃꯥꯏꯊꯣꯡꯗꯣ ꯏꯆꯟꯒꯤ ꯃꯩꯅ ꯉꯥꯎꯔꯦ꯫ ꯏꯆꯟ ꯇꯣꯝꯕꯤꯒ ꯅꯕꯥꯅꯤ ꯇꯥꯝꯆꯥ ꯌꯥꯝ ꯂꯨꯅ ꯇꯧꯖꯕꯅꯤ꯫ ꯇꯥꯝꯆꯥꯒꯤ ꯊꯣꯏꯕꯤ, ꯇꯥꯝꯆꯥꯒꯤ ꯅꯥꯛꯇ ꯂꯥꯛꯑꯣ꯫ ꯇꯥꯝꯆꯥꯒꯤ ꯏꯐꯝꯗꯗꯤ ꯅꯕꯥꯅꯤ ꯑꯝꯇꯅꯤ, ꯆꯞ ꯃꯥꯟꯅꯕꯅꯤ꯫ ꯅꯪꯕꯨ ꯏꯊꯥꯗ ꯆꯦꯠꯅ ꯀꯣꯜꯂꯒ ꯏꯆꯟꯒ ꯈꯥꯏꯅꯕꯒꯤ ꯃꯍꯤꯅ ꯆꯥꯛꯂꯕ ꯇꯥꯝꯆꯥꯒꯤ ꯊꯃꯣꯏꯁꯦ ꯈꯖꯤꯛꯇ ꯑꯣꯏꯔꯕꯁꯨ ꯏꯪꯊꯕ ꯉꯝꯕ꯭ꯔꯥ ꯌꯦꯡꯒꯦ꯫ ꯂꯥꯛꯑꯣ, ꯇꯥꯝꯆꯥꯒꯤ ꯅꯥꯛꯇ ꯂꯥꯛꯑꯣ, ꯇꯥꯝꯆꯥ ꯀꯣꯟꯒꯦ ꯂꯥꯛꯑꯣ꯫" ꯃꯥꯂꯦꯝꯗꯣ ꯊꯃꯣꯏꯗ ꯄꯨꯕ ꯉꯝꯗ ꯍꯤꯒꯦ ꯀꯞꯊꯣꯔꯛꯂꯦ꯫ ꯁꯣꯅꯥꯂꯤꯒ ꯔꯣꯃꯤꯂꯥꯒꯗꯣ ꯁꯥꯎꯕ ꯍꯦꯟꯃꯟꯈꯤꯕꯅ ꯑꯐꯪ ꯑꯐꯪꯕ ꯆꯤꯛꯂꯨꯔꯒꯦꯅ ꯌꯥꯝ ꯁꯥꯎ ꯂꯥꯛꯄꯅꯤ꯫ ꯑꯗꯨꯕꯨ ꯃꯥꯂꯦꯝꯒꯤ ꯊꯃꯣꯏ ꯁꯣꯛꯅꯤꯡꯉꯥꯏ ꯑꯣꯏꯔꯕ ꯋꯥꯍꯩ ꯈꯔꯅ ꯁꯣꯅꯥꯂꯤ ꯃꯃꯥ ꯃꯆꯥꯒꯤ ꯊꯃꯣꯏꯗꯤ ꯀꯥꯏꯔꯦ꯫ ꯃꯃꯥ ꯃꯆꯥꯗꯣ ꯃꯄꯤꯔꯥ ꯆꯦꯟꯅ ꯃꯥꯂꯦꯝꯗ ꯌꯦꯡꯂꯒ ꯂꯩ꯫ ꯃꯥꯂꯦꯝꯗꯣ ꯀꯞꯅ ꯀꯞꯅ ꯁꯣꯅꯥꯗ ꯌꯦꯡꯂꯒ ꯑꯃꯨꯛ ꯍꯥꯏꯔꯛꯏ, "ꯁꯣꯅꯥꯂꯤ, ꯇꯥꯝꯆꯥꯒꯤ ꯃꯊꯣꯡ ꯆꯥꯗꯕꯤ, ꯅꯪꯒꯤ ꯆꯥꯟꯅꯔꯕꯤ ꯃꯔꯨꯞ, ꯇꯥꯝꯆꯥꯒꯤꯅꯤ ꯏꯆꯟ ꯇꯣꯝꯕꯤ ꯃꯥꯂꯤꯅꯤꯕꯨ ꯏꯟꯊꯣꯛꯄꯤꯔꯦ ꯍꯥꯏꯕꯒꯤꯗꯃꯛꯇ ꯅꯪ ꯇꯥꯝꯆꯥꯕꯨ ꯌꯥꯝ ꯋꯥꯔꯧꯔꯕ꯭ꯔꯣ? ꯇꯥꯝꯆꯥ ꯂꯥꯜꯂꯦ꯫ ꯏꯕꯨꯡꯒꯤ ꯏꯕꯦꯝꯃ, ꯇꯥꯝꯆꯥ ꯌꯥꯝ ꯂꯥꯟꯈ꯭ꯔꯦ꯫ ꯏꯆꯟ ꯇꯣꯝꯕꯤ, ꯇꯥꯝꯆꯥꯒꯤ ꯃꯥꯂꯤ, ꯅꯪꯒꯤ ꯃꯔꯨꯞ ꯁꯣꯅꯥꯂꯤ ꯂꯥꯛꯑꯦ꯫ ꯅꯪꯕꯨ ꯍꯪꯂꯤꯌꯦ꯫ ꯁꯣꯅꯥꯂꯤꯁꯦ ꯅꯪ ꯂꯩꯔꯝꯗꯕꯒꯤ ꯁꯥꯎꯔꯦ꯫ ꯇꯥꯝꯆꯥꯅ ꯀꯧꯕꯁꯨ ꯈꯨꯝꯕꯤꯗꯦ꯫ ꯑꯩꯒꯤ ꯏꯅꯥꯛꯇ ꯆꯪꯂꯛꯎꯁꯨ ꯌꯥꯗ꯭ꯔꯦ꯫ ꯇꯥꯝꯆꯥ ꯀꯩꯗꯧ ꯍꯥꯏꯕꯅꯣ? ꯇꯣꯝꯕꯤ, ꯇꯥꯝꯆꯥꯒꯤ ꯏꯆꯟ ꯅꯨꯡꯁꯤꯕꯤ, ꯅꯪ ꯂꯥꯛꯑꯣ ꯌꯨꯝꯁꯤꯗ, ꯑꯝꯇꯗꯤ ꯍꯜꯂꯛꯈꯨ꯫" ꯑꯁꯨꯝꯅ ꯃꯥꯂꯦꯝꯗꯣ ꯍꯤꯛ-ꯍꯤꯛ ꯂꯥꯎꯅ ꯀꯞꯂꯦ꯫ ꯃꯉꯥꯜꯒ ꯂꯝꯉꯥꯟꯕꯒꯁꯨ ꯃꯈꯣꯟꯗꯤ ꯊꯣꯛꯇ ꯇꯨꯃꯤꯟ ꯀꯞꯂꯤ꯫ ꯃꯥꯂꯦꯝꯒꯤ ꯃꯇꯧꯗꯨꯗ ꯊꯃꯣꯏ ꯃꯆꯦꯠ ꯇꯥꯅ ꯀꯥꯏꯔꯕꯤ ꯁꯣꯅꯥꯂꯤꯗꯣ ꯃꯥꯂꯦꯝꯒꯤ ꯃꯅꯥꯛꯇ ꯆꯦꯟꯁꯤꯟꯈ꯭ꯔꯦ꯫ ꯑꯗꯨꯒ ꯃꯥꯂꯦꯝꯒꯤ ꯃꯅꯥꯛꯇ ꯒꯤꯠ ꯂꯥꯎꯅ ꯐꯝꯊꯔꯛꯏ꯫ "ꯇꯥꯝꯆꯥ, ꯀꯩꯒꯤꯅꯣ ꯇꯥꯝꯆꯥꯅ ꯉꯥꯡꯂꯤꯗꯨꯕꯣ? ꯑꯩꯅ ꯇꯥꯝꯆꯥꯗ ꯀꯩꯒꯤ ꯋꯥꯔꯧꯗꯣꯏꯅꯣ? ꯑꯩ ꯁꯥꯎꯗꯤꯌꯦ ꯇꯥꯝꯆꯥ, ꯀꯞꯀꯅꯨ꯫ ꯀꯩꯒꯤ ꯀꯞꯄꯤꯅꯣ? ꯃꯂꯌꯥꯕꯨ ꯏꯟꯊꯣꯛꯄꯤꯕꯒꯤ ꯑꯩ ꯁꯥꯎꯕꯅꯤ꯫ ꯑꯗꯣ ꯇꯥꯝꯆꯥ, ꯃꯂꯌꯥꯕꯨ ꯏꯟꯊꯣꯛꯑꯒ ꯊꯝꯕꯤꯔꯤꯕ ꯀꯩꯒꯤꯅꯣ? ꯃꯥꯕꯨ ꯏꯟꯊꯣꯛꯄꯤꯕꯁꯦ ꯑꯩ ꯅꯨꯡꯉꯥꯏꯇꯦꯕ, ꯑꯩ ꯁꯥꯎꯅꯤꯡꯉꯤ꯫ ꯑꯗꯨꯕꯨ ꯇꯥꯝꯆꯥꯗꯗꯤ ꯑꯩ ꯁꯥꯎꯕ ꯉꯝꯗꯦ꯫ ꯃꯥꯕꯨ ꯏꯟꯊꯣꯛꯄꯤꯒꯅꯨ ꯇꯥꯝꯆꯥ, ꯃꯂꯌꯥꯕꯨ ꯑꯝꯇ ꯂꯧꯁꯤꯟꯕꯤꯌꯨ꯫" ꯃꯥꯂꯦꯝꯗꯣ ꯁꯣꯅꯥꯂꯤꯒꯤ ꯃꯈꯨꯠꯇꯣ ꯆꯦꯠꯅ ꯄꯥꯏꯁꯤꯜꯂꯤ, ꯑꯗꯨꯒ ꯀꯞꯅꯣꯛ ꯇꯧꯅ ꯍꯥꯏꯔꯛꯏ, "ꯑꯄꯪꯕꯤ, ꯃꯊꯣꯡ ꯆꯥꯗꯕꯤ, ꯇꯥꯝꯆꯥ ꯂꯥꯟꯖꯔꯦ ꯍꯥꯏꯔꯦꯗꯅ, ꯇꯥꯝꯆꯥꯒꯤ ꯊꯃꯣꯏꯕꯨ ꯍꯟꯖꯤꯟ ꯍꯟꯖꯤꯟ ꯊꯨꯒꯥꯏꯒꯦ ꯈꯜꯂꯤꯕ ꯀꯩꯒꯤꯅꯣ? ꯇꯥꯝꯆꯥ ꯂꯥꯟꯈ꯭ꯔꯦ꯫ ꯊꯥꯡꯖꯤꯜꯂꯨꯔꯕ ꯈꯣꯡꯊꯥꯡꯁꯤꯗꯤ ꯑꯃꯨꯛ ꯍꯟꯅ ꯊꯥꯡꯗꯣꯛꯎꯕꯗꯤ ꯌꯥꯔꯣꯏ꯫ ꯇꯥꯝꯆꯥꯕꯨ ꯉꯥꯛꯄꯤꯌꯨ꯫ ꯑꯗꯣ ꯇꯥꯝꯆꯥꯁꯦ ꯉꯔꯥꯡꯗꯒꯤ ꯏꯆꯟ ꯀꯥꯏꯅꯕꯒꯤ ꯃꯩꯅ ꯌꯥꯁꯤꯗꯅꯦ ꯏꯁꯤꯡ ꯂꯤꯛꯂꯥ ꯑꯃ ꯐꯥꯎꯕ ꯇꯥꯗ꯭ꯔꯤꯕꯅꯤ꯫ ꯅꯕꯥꯅꯤ ꯇꯥꯝꯆꯥꯗ ꯌꯥꯝ ꯀꯦꯖꯗꯥꯏꯅꯦ? ꯇꯥꯝꯆꯥ ꯁꯤꯡꯖꯨ ꯂꯩꯕꯤꯌꯨ, ꯆꯅꯥ ꯂꯩꯕꯤꯌꯨ, ꯕꯤꯔꯌꯥꯅꯤ ꯍꯧꯕꯤꯌꯨ, ꯀꯣꯐꯤ ꯁꯦꯝꯕꯤꯌꯨ ꯍꯥꯏꯗꯅ ꯅꯕꯥꯅꯤꯅ ꯇꯥꯝꯆꯥꯗ ꯅꯨꯡꯇꯤꯒꯤ ꯅꯤꯡꯉꯥꯏ ꯇꯧꯕꯗꯣ, ꯇꯥꯝꯆꯥꯒꯤ ꯊꯣꯏꯕꯤ, ꯀꯣꯐꯤ ꯁꯦꯝꯂꯛꯎꯔꯥ? ꯁꯪꯒꯣꯝ ꯁꯦꯝꯂꯛꯎꯔꯥ? ꯅꯪ ꯉꯁꯤꯗꯤ ꯇꯥꯝꯆꯥꯗ ꯀꯩꯝꯇ ꯆꯥꯒꯦ ꯍꯥꯏꯔꯣꯏꯗ꯭ꯔꯣ? ꯍꯥꯏꯌꯨ, ꯅꯪ ꯀꯔꯤ ꯆꯥꯅꯤꯡꯒꯦ? ꯅꯪꯅ ꯆꯥꯅꯤꯡꯕꯗꯣ ꯑꯩ ꯁꯦꯝꯃꯨꯒꯦ꯫" "ꯇꯥꯝꯆꯥ, ꯑꯩ ꯁꯪꯒꯣꯝ ꯊꯛꯅꯤꯡꯉꯤ꯫ ꯁꯪꯒꯣꯝ ꯑꯣꯏꯅ ꯁꯦꯝꯕꯤꯌꯨ꯫" ꯃꯥꯂꯦꯝ ꯐꯝꯂꯝꯕꯗꯩ ꯍꯧꯒꯠꯂꯒ ꯀꯤꯆꯟꯗ ꯆꯪꯈꯤꯒꯦ ꯇꯧꯏ꯫ ꯑꯗꯨꯕꯨ ꯁꯣꯂꯥꯅꯤꯅ ꯁꯠ ꯍꯥꯏꯔꯤ, "ꯑꯗꯣ ꯇꯥꯝꯆꯥ, ꯃꯂꯌꯥꯁꯨ ꯂꯩꯇ꯭ꯔꯕꯅꯤꯅ ꯁꯪꯒꯣꯝꯗꯣ ꯏꯊꯟꯇ ꯊꯛꯄ ꯇꯜꯂꯤ꯫ ꯇꯥꯝꯆꯥꯒ ꯏꯕꯥꯅꯤ ꯊꯛꯃꯤꯟꯅꯁꯦ꯫ ꯇꯥꯝꯆꯥ ꯊꯛꯇ꯭ꯔꯗꯤ ꯑꯩꯁꯨ ꯊꯛꯄ ꯇꯜꯂꯤ꯫" ꯁꯣꯅꯥꯂꯤꯒꯤ ꯋꯥꯗꯨꯗ ꯃꯥꯂꯦꯝꯗꯣ ꯉꯥꯏꯍꯥꯛ ꯇꯨꯃꯤꯟ ꯂꯦꯞꯄꯒ ꯂꯩ꯫ ꯑꯗꯨꯕꯨ ꯃꯥꯂꯦꯝꯗꯣ ꯍꯣꯏ ꯍꯥꯏꯕꯒꯤ ꯃꯇꯥꯒꯨꯝ ꯅꯣꯛꯐꯦꯠ ꯇꯧꯔꯤ꯫ ꯑꯗꯨꯒ ꯀꯤꯆꯟꯗ ꯅꯣꯛꯐꯦꯠ ꯇꯧꯔꯒ ꯆꯦꯟꯁꯤꯟꯈ꯭ꯔꯦ꯫ ꯇꯟꯖꯥꯗꯨꯗ ꯀꯃꯥꯂꯤꯅꯤꯒ ꯃꯧ ꯑꯅꯤꯗꯨꯒꯁꯨ ꯊꯣꯛꯃꯤꯟꯅꯔꯦ꯫ ꯀꯃꯥꯂꯤꯅꯤ ꯁꯣꯅꯥꯂꯤ ꯎꯕꯗ ꯄ꯭ꯔꯞ ꯄ꯭ꯔꯞ ꯆꯪꯁꯤꯜꯂꯛꯏ꯫ ꯑꯗꯨꯒ ꯁꯣꯅꯥꯒꯤ ꯃꯅꯥꯛꯇ ꯐꯝꯊꯔꯛꯏ꯫ ꯍꯣꯏ ꯃꯥꯏꯒ ꯑꯝꯇ ꯍꯥꯏꯗ ꯁꯣꯅꯥꯕꯨ ꯃꯊꯥꯗ ꯆꯦꯠꯅ ꯀꯣꯟꯈ꯭ꯔꯦ꯫ "ꯏꯕꯦꯝꯃ, ꯏꯃꯥꯒꯤ ꯅꯨꯡꯁꯤꯕꯤ, ꯅꯪ ꯏꯃꯥꯒꯤ ꯅꯥꯛꯇ ꯂꯥꯛꯂꯤꯔꯣ? ꯑꯩꯒꯤꯗꯤ ꯏꯆꯥ ꯅꯤꯉꯣꯜ ꯂꯩꯖꯗ꯭ꯔꯦ꯫ ꯅꯪ ꯏꯃꯥꯒꯤ ꯅꯥꯛꯇ ꯅꯨꯡꯇꯤꯒꯤ ꯂꯥꯛꯎꯀꯣ꯫ ꯏꯆꯥꯒꯤ ꯅꯁꯛꯁꯦ ꯎꯔꯒ ꯏꯃꯥ ꯄꯣꯊꯥꯒꯦ꯫ ꯅꯪꯅ ꯏꯃꯥꯕꯨ ꯄꯣꯊꯥꯍꯜꯂꯣ꯫ ꯏꯃꯥ ꯋꯥꯔꯦ ꯏꯕꯦꯝꯃ, ꯏꯃꯥ ꯌꯥꯝ ꯋꯥꯔꯦ꯫" ꯀꯃꯥꯂꯤꯅꯤꯗꯣ ꯁꯣꯅꯥꯂꯤꯅꯤꯕꯨ ꯆꯦꯠꯅ ꯀꯣꯜꯂꯒ ꯍꯤꯛ ꯍꯤꯛ ꯂꯥꯎꯅ ꯀꯞꯂꯦ꯫ ꯀꯃꯥꯂꯤꯅꯤꯗꯣ ꯃꯆꯥꯒꯤ ꯃꯩꯅ ꯉꯥꯎꯔꯦ꯫ ꯉꯁꯤꯗꯤ ꯍꯥꯏꯅꯕ ꯂꯩ, ꯑꯉꯥꯎꯕ ꯑꯉꯥꯎꯕꯤꯅ ꯃꯆꯥꯕꯨ ꯅꯨꯡꯁꯤ, ꯄꯨꯝꯅꯃꯛꯅ ꯃꯆꯥꯕꯨ ꯅꯨꯡꯁꯤꯕꯗꯒꯤ ꯃꯈꯣꯏꯅ ꯍꯦꯜꯂꯤ ꯍꯥꯏꯅ꯫ ꯐꯅ ꯐꯠꯇꯕꯤ ꯃꯃꯥ ꯑꯣꯏꯒꯦꯔꯥ, ꯍꯤꯡꯆꯥꯕꯤꯁꯨ ꯑꯣꯏꯒꯦꯔꯥ, ꯇꯧꯉꯝꯕꯤꯕꯨ ꯑꯣꯏꯒꯦꯔꯥ, ꯃꯃꯥ ꯍꯥꯏꯕꯗꯨ ꯑꯣꯏꯔꯕꯗꯤ ꯃꯈꯣꯏꯒꯤ ꯊꯃꯣꯏꯗꯁꯨ ꯃꯆꯥꯕꯨ ꯅꯨꯡꯁꯤꯕꯒꯤ ꯆꯩꯅꯥꯗꯣ ꯂꯦꯡꯗꯅ ꯑꯗꯨꯝ ꯂꯩꯒꯅꯤ꯫ ꯃꯈꯣꯏꯅꯕꯨ ꯍꯦꯟꯕꯅꯤ ꯃꯆꯥ ꯅꯨꯡꯁꯤꯕꯒꯤ ꯃꯩꯆꯥꯛ꯫ ꯄꯣꯡꯗꯨꯅꯇ ꯆꯥꯎꯗꯨꯅꯇ ꯂꯩꯖꯕꯤ, ꯉꯛꯆꯥꯎ ꯊꯦꯛꯄꯤ, ꯑꯩ ꯃꯉꯥꯏꯔꯦ ꯍꯥꯏꯅ ꯆꯠꯆꯕꯤ ꯀꯃꯥꯂꯤꯅꯤ ꯉꯁꯤꯗꯤ ꯃꯆꯥ ꯑꯣꯏꯕꯤ ꯃꯂꯌꯥꯅ ꯂꯥꯞꯈ꯭ꯔꯕꯗ ꯍꯧꯖꯤꯛꯇꯗ ꯄꯦꯜꯂꯛꯇ꯭ꯔꯦ꯫ ꯍꯥꯏꯐꯝ ꯇꯧꯐꯝ ꯈꯪꯗꯕ, ꯄꯣꯊꯥꯐꯝ ꯃꯥꯏꯀꯩ ꯁꯂꯥꯏ ꯈꯪꯗ, ꯀꯛꯉꯥꯎꯅꯕ ꯔꯤꯌꯦꯛꯁꯟ ꯑꯃ꯫ ꯔꯤꯌꯦꯛꯁꯟꯗꯨꯒꯤ ꯃꯩꯁꯥꯅ ꯃꯩꯔꯤ ꯑꯣꯏꯅ ꯆꯥꯛꯂꯛꯇꯨꯅ, ꯆꯥꯛꯂꯛꯂꯤꯕ ꯃꯩꯔꯤꯗꯨꯅ ꯃꯆꯤꯟ ꯇꯨꯝꯂꯕ ꯄꯣꯠꯁꯛ ꯑꯃꯒꯤ ꯁꯛꯂꯣꯟ ꯂꯧꯗꯨꯅ ꯀꯃꯥꯂꯤꯅꯤꯒꯤ ꯊꯃꯣꯏꯗ ꯊꯨꯝꯅ ꯊꯤꯜꯂꯔꯤ꯫ ꯅꯨꯡꯉꯥꯏ ꯌꯥꯏꯐꯅ ꯂꯩꯔꯛꯄ ꯑꯋꯥꯕ ꯍꯥꯏꯕꯗꯣ ꯈꯪꯗꯅ ꯂꯦꯜꯂꯛꯄꯅꯤ꯫ ꯃꯁꯤꯃꯛ ꯑꯣꯏꯔꯛꯀꯅꯤ ꯍꯥꯏꯕꯗꯤ ꯈꯜꯂꯨꯗꯕꯅꯤ꯫ ꯑꯗꯨꯕꯨ ꯀꯔꯤꯒꯤꯗꯤ ꯑꯣꯏꯔꯛꯂꯣꯏ? ꯃꯤꯑꯣꯏ ꯃꯄꯣꯛꯄꯨ ꯅꯨꯡꯉꯥꯏꯗꯨꯅꯇ ꯂꯩꯕ ꯌꯥꯕ꯭ꯔꯣ? ꯀꯥꯏꯅ ꯃꯩꯆꯥꯛ ꯈꯥꯡꯕꯗꯤ ꯄꯣꯛꯂꯤꯕ ꯅꯪꯒꯤ ꯃꯄꯣꯛꯇꯨꯒꯤ ꯃꯔꯨꯞ ꯅꯠꯇꯕ꯭ꯔꯥ? ꯅꯨꯡꯉꯥꯏꯕ ꯈꯛꯇꯕꯨ ꯅꯪꯒꯤ ꯃꯔꯨꯞ ꯄꯤꯒꯦ ꯌꯥꯕ꯭ꯔꯥ? ꯅꯪꯅ ꯀꯔꯤꯕꯨ ꯑꯣꯏꯗꯨꯅ ꯆꯩꯅꯥꯗꯣ ꯅꯪꯒꯤꯁꯨ ꯐꯪꯂꯣꯏꯗꯧꯔꯤꯅꯣ? ꯃꯤꯑꯣꯏꯕꯅꯤ, ꯅꯪꯁꯨ ꯁꯣꯏꯗꯅ ꯐꯪꯐꯝ ꯊꯣꯛꯏ꯫ ꯆꯩꯅꯥꯗꯣ ꯀꯔꯤꯒꯤꯁꯨ ꯐꯪꯂꯣꯏ? ꯅꯨꯡꯉꯥꯏꯕ ꯍꯥꯏꯕ ꯃꯍꯥꯛꯇꯣ ꯅꯪꯇꯒꯤ ꯑꯣꯏꯒꯦ ꯌꯥꯔꯣꯏ꯫ ꯇꯥꯏꯕꯪ ꯁꯦꯝꯕꯤꯕ ꯃꯄꯨ ꯃꯥꯅ ꯑꯩꯈꯣꯏꯕꯨ ꯁꯦꯝꯕꯤ ꯁꯥꯕꯤꯔꯛꯄ ꯃꯇꯝꯗ ꯀꯞꯄ, ꯅꯣꯛꯄ, ꯁꯦꯠꯅꯕ, ꯈꯥꯏꯅꯕ, ꯀꯥꯏꯅꯕ, ꯊꯨꯡꯅꯕ ꯄꯨꯝꯅꯃꯛ ꯂꯣꯏꯅ ꯈꯨꯗꯣꯜ ꯇꯝꯕꯤꯔꯛꯏ ꯃꯤꯑꯣꯏ ꯃꯄꯣꯛ ꯑꯣꯏꯔꯨꯕꯅ꯫ ꯑꯗꯨꯅ ꯅꯪꯁꯨ ꯃꯤꯑꯣꯏꯕꯅꯤ, ꯁꯣꯏꯗꯅ ꯁꯔꯨꯛ ꯊꯨꯡꯐꯝ ꯊꯣꯛꯄꯅꯤ꯫ ꯃꯤꯑꯣꯏꯕ ꯑꯣꯏꯅ ꯄꯣꯛꯂꯨꯔꯕ ꯑꯩꯈꯣꯏꯒꯤ ꯂꯩꯇꯦꯡ ꯑꯣꯏꯅ ꯉꯔꯥꯡꯒꯤ ꯅꯪꯒꯤ ꯅꯨꯡꯉꯥꯏꯕꯗꯣ ꯉꯁꯤꯁꯨ ꯑꯗꯨꯃꯛ ꯅꯨꯡꯉꯥꯏꯒꯗ꯭ꯔꯥ? ꯉꯔꯥꯡꯒꯤ ꯑꯩꯒꯤ ꯑꯋꯥꯕꯗꯣ ꯉꯁꯤꯁꯨ ꯑꯗꯨꯝ ꯋꯥꯒꯗ꯭ꯔꯣ? ꯉꯔꯥꯡꯅ ꯋꯥꯈꯤꯕ, ꯉꯁꯤꯅ ꯅꯨꯡꯉꯥꯏꯕ, ꯉꯔꯥꯡꯅ ꯅꯪꯒꯤꯅ ꯅꯣꯛꯈꯤꯕ, ꯑꯩꯒꯤꯅ ꯀꯞꯄ, ꯉꯁꯤꯅ ꯑꯩꯒꯤꯅ ꯅꯣꯛꯄ, ꯅꯪꯒꯤꯅ ꯀꯞꯄ꯫ ꯉꯛꯇ꯭ꯔꯥ ꯄꯨꯟꯁꯤꯁꯦ? ꯃꯁꯤꯅꯤ ꯄꯨꯟꯁꯤ, ꯃꯁꯤꯅꯤ ꯈꯣꯡꯆꯠ, ꯑꯍꯣꯡꯕ ꯅꯥꯏꯕ ꯄꯨꯟꯁꯤ ꯈꯣꯡꯆꯠ꯫ ꯑꯗꯨꯕꯨ ꯐꯅ ꯑꯣꯏꯗꯨꯅꯁꯨ ꯃꯃꯥ ꯃꯆꯥꯒꯤ ꯃꯔꯤꯗꯤ ꯀꯅꯥꯅꯕꯨ ꯊꯥꯗꯠꯂꯨꯕ ꯉꯝꯒꯅꯤ? ꯃꯆꯥꯒꯤ ꯃꯩꯅꯅꯤ ꯉꯁꯤ ꯀꯃꯥꯂꯤꯅꯤꯅ ꯆꯥꯛꯂꯤꯕ, ꯃꯃꯥ ꯑꯣꯏꯕꯤ ꯃꯥꯅ ꯏꯟꯊꯣꯛꯄꯤꯔꯦ ꯍꯥꯏꯕꯒꯤ ꯃꯩꯅꯅꯤ ꯃꯂꯌꯥꯅ ꯆꯥꯛꯂꯤꯕ꯫ ꯅꯨꯡꯁꯤꯕ ꯃꯥꯒꯤ ꯃꯀꯥꯗ ꯋꯥꯏꯊꯨꯡꯂꯕꯁꯨ, ꯃꯃꯥꯕꯨ ꯃꯆꯥ ꯑꯣꯏꯕꯤ ꯃꯥꯒꯤ ꯊꯃꯣꯏꯗ ꯇꯥꯔꯤꯕ ꯃꯃꯥ ꯑꯣꯏꯕꯤ ꯃꯥꯒꯤ ꯅꯨꯡꯁꯤ ꯃꯃꯤꯗꯤ ꯃꯨꯠꯄ ꯅꯥꯏꯔꯣꯏ꯫ ꯃꯆꯥꯅ ꯃꯅꯥꯛꯇ ꯏꯀꯣꯏ ꯀꯣꯏꯅ ꯂꯩꯔꯕꯁꯨ, ꯄꯩꯁꯥ, ꯁꯅꯥ ꯂꯨꯄꯥ, ꯂꯟ ꯊꯨꯝꯅ ꯆꯤꯡꯃꯨꯛ ꯋꯥꯡꯅ ꯄꯩꯗꯨꯅ ꯂꯩꯔꯕꯁꯨ, ꯂꯥꯞꯈ꯭ꯔꯕ ꯃꯆꯥꯗꯨꯒꯤ ꯃꯃꯤ ꯀꯣꯛꯄꯗꯤ ꯂꯥꯏꯔꯗꯅ, ꯍꯦꯟꯅ ꯍꯦꯟꯅ ꯑꯗꯨꯝ ꯃꯌꯦꯛ ꯁꯦꯡꯅ ꯍꯦꯜꯂꯛꯀꯅꯤ꯫ ꯃꯃꯥ ꯑꯣꯏꯕꯤ ꯃꯥꯒꯤ ꯃꯐꯝꯗ ꯃꯆꯥ ꯑꯣꯏꯕꯤ ꯃꯥꯒꯤ ꯃꯃꯤꯗꯤ꯫ ꯁꯤꯕꯨꯅꯤ ꯃꯆꯥ ꯑꯣꯏꯕꯤꯒꯤ ꯃꯔꯤ꯫ ꯃꯆꯥꯕꯨ ꯍꯥꯏꯕ ꯏꯟꯗꯦ, ꯂꯝꯍꯦꯜꯂꯤ ꯍꯥꯏꯗꯨꯅ ꯃꯃꯥ ꯃꯥꯅ ꯇꯥꯟꯅ ꯇꯥꯟꯅꯗꯨꯅ ꯐꯨꯕꯤꯕ꯫ ꯐꯨꯔꯤꯕ ꯃꯆꯥꯗꯣ ꯆꯦꯟꯈꯤꯒꯗ꯭ꯔꯥ ꯍꯥꯏꯔꯒ ꯐꯨꯔꯤꯕ ꯃꯃꯥꯗꯨꯗ "ꯏꯃꯥ, ꯏꯃꯥ" ꯍꯥꯏꯅ ꯆꯦꯟꯁꯤꯜꯂꯒ ꯀꯣꯟꯁꯤꯟꯕꯅꯤ꯫ ꯅꯨꯡꯁꯤꯗ꯭ꯔꯥ ꯃꯃꯥ ꯃꯆꯥꯒꯤ ꯃꯔꯤꯁꯦ? ꯃꯃꯥ ꯍꯥꯏꯁꯤꯗꯤ ꯃꯃꯥꯅꯤ꯫ ꯐꯔꯕꯁꯨ ꯏꯃꯥꯅꯤ, ꯐꯠꯇ꯭ꯔꯕꯁꯨ ꯏꯃꯥꯅꯤ꯫ ꯐꯠꯇꯕ ꯃꯆꯥꯁꯨ ꯃꯆꯥꯅꯤ, ꯑꯐꯕ ꯃꯆꯥꯁꯨ ꯃꯆꯥꯅꯤ꯫ ꯃꯃꯥ ꯑꯣꯏꯕꯤ ꯃꯥꯒꯤ ꯃꯐꯝꯗꯁꯨ ꯆꯞ ꯃꯥꯟꯅꯕꯅꯤ, ꯈꯦꯠꯅꯕ ꯂꯩꯇꯕꯅꯤ꯫ ꯃꯃꯥ ꯃꯆꯥꯒꯤ ꯃꯔꯤꯕꯨ ꯀꯅꯥꯅꯕꯨ ꯊꯥꯗꯠꯂꯨꯅꯤ? ꯀꯃꯥꯂꯤꯅꯤ ꯁꯣꯅꯥꯂꯤꯕꯨ ꯀꯣꯜꯂꯒ ꯍꯤꯛ ꯂꯥꯎꯅ ꯀꯞꯂꯦ꯫ ꯃꯥ ꯄꯦꯟꯅ ꯀꯞꯂꯦ꯫ ꯀꯃꯥꯂꯤꯅꯤꯒꯤ ꯃꯇꯧꯁꯤꯅ ꯁꯣꯅꯥꯂꯤꯁꯨ ꯃꯥꯒꯤ ꯊꯃꯣꯏ ꯄꯨꯕ ꯉꯝꯗ꯭ꯔꯦ꯫ ꯃꯈꯨꯠ ꯑꯅꯤꯗꯨꯅ ꯀꯃꯥꯂꯤꯅꯤꯒꯤ ꯃꯄꯤꯕꯨ ꯇꯞꯅ ꯇꯩꯊꯣꯛꯄꯤꯔꯤ꯫ ꯑꯗꯨꯒ ꯃꯥꯁꯨ ꯃꯄꯤꯔꯥ ꯆꯦꯟ ꯍꯥꯏꯔꯛꯏ, "ꯏꯃꯥ, ꯀꯞꯀꯅꯨ꯫ ꯀꯩꯒꯤ ꯀꯞꯅꯤꯅꯣ? ꯃꯂꯌꯥ ꯂꯩꯇ꯭ꯔꯕꯁꯨ ꯏꯃꯥꯒꯤꯗꯤ ꯃꯆꯥ ꯁꯣꯅꯥꯂꯤ ꯂꯩꯔꯤꯁꯤꯗꯤ꯫ ꯅꯆꯥꯅ ꯏꯃꯥꯕꯨ ꯄꯣꯊꯥꯍꯟꯒꯅꯤꯌꯦ꯫ ꯏꯃꯥꯕꯨ ꯅꯨꯡꯉꯥꯏꯅ ꯊꯝꯒꯅꯤ꯫ ꯅꯆꯥ ꯁꯣꯅꯥꯂꯤ ꯏꯃꯥꯒꯤ ꯅꯥꯛꯇ ꯇꯠꯇꯅ ꯂꯥꯛꯀꯅꯤꯌꯦ꯫ ꯏꯃꯥꯒ ꯑꯋꯥ ꯅꯨꯡꯉꯥꯏ ꯋꯥꯔꯤ ꯁꯥꯒꯅꯤ꯫ ꯀꯞꯀꯅꯨ ꯏꯃꯥ, ꯑꯩ ꯅꯨꯡꯉꯥꯏꯇꯤꯌꯦ꯫" ꯁꯣꯅꯥꯕꯨ ꯀꯣꯜꯂꯤꯕꯗꯣ ꯇꯞꯅ ꯊꯥꯗꯣꯔꯛꯏ꯫ ꯑꯗꯨꯒ ꯃꯈꯨꯠꯅ ꯁꯣꯅꯥꯂꯤꯒꯤ ꯊꯣꯠ ꯅꯧꯔꯤꯕꯤ ꯈꯨꯠꯁꯥꯁꯤꯡꯗꯨꯗ ꯇꯞꯅ ꯇꯞꯅ ꯅꯥꯜꯂꯒ ꯀꯞꯅꯣꯛ ꯇꯧꯅ ꯍꯥꯏꯔꯛꯏ, "ꯀꯞꯄꯣꯏ, ꯏꯃꯥꯒꯤ ꯊꯣꯏꯕꯤ, ꯏꯃꯥ ꯀꯞꯄꯣꯏ꯫ ꯏꯃꯥꯅ ꯀꯞꯄ ꯏꯆꯥꯅ ꯅꯨꯡꯉꯥꯏꯇꯦ ꯍꯥꯏꯔꯕꯅꯤꯅ ꯏꯃꯥ ꯀꯞꯂꯔꯣꯏ꯫ ꯅꯨꯡꯁꯤ ꯏꯆꯥꯁꯦ꯫ ꯑꯗꯨꯕꯨ ꯏꯕꯦꯝꯃ, ꯏꯆꯥ ꯇꯣꯝꯕꯤꯒ ꯅꯕꯥꯅꯤ ꯌꯨꯝꯁꯤꯗ ꯑꯃꯨꯛ ꯈꯠꯅ, ꯑꯃꯨꯛ ꯆꯩꯅ, ꯑꯃꯨꯛ ꯅꯣꯛꯅ, ꯑꯃꯨꯛ ꯀꯞꯃꯤꯟꯅ ꯇꯧꯗꯨꯅ ꯍꯔꯥꯎꯅ ꯅꯣꯛꯅ ꯈꯦꯅ ꯂꯩꯕꯗꯣ ꯏꯃꯥꯒꯤ ꯃꯤꯠꯁꯤꯅ ꯎꯕꯗꯤ ꯐꯪꯂꯔꯣꯏꯀꯣ, ꯏꯃꯥ꯫" ꯀꯃꯥꯂꯤꯅꯤꯗꯣ ꯇꯨꯃꯤꯟꯅ ꯑꯃꯨꯛ ꯂꯩꯈ꯭ꯔꯦ꯫ ꯁꯣꯅꯥꯂꯤꯗꯣ ꯀꯃꯥꯂꯤꯅꯤꯗ ꯌꯦꯡꯂꯒ ꯑꯃꯨꯛ ꯍꯥꯏꯔꯛꯏ, "ꯏꯃꯥ, ꯅꯆꯥ ꯋꯥ ꯑꯝꯇ ꯍꯥꯏꯖꯒꯦ꯫" "ꯍꯥꯏꯌꯨ, ꯏꯃꯥꯒꯤ ꯊꯣꯏꯕꯤ, ꯏꯆꯥꯅ ꯍꯥꯏꯅꯤꯡꯕꯗꯣ ꯏꯃꯥꯗ ꯍꯥꯏꯌꯨ꯫" "ꯏꯃꯥ, ꯃꯂꯌꯥꯕꯨ ꯏꯟꯊꯣꯛꯄꯤꯒꯅꯨ, ꯃꯥꯕꯨ ꯂꯧꯁꯤꯟꯕꯤꯌꯨ ꯏꯃꯥ꯫ ꯏꯃꯥꯅ ꯃꯂꯌꯥꯕꯨ ꯏꯟꯊꯣꯛꯄꯤꯕꯁꯦ ꯑꯩ ꯌꯥꯝꯅ ꯅꯨꯡꯉꯥꯏꯇꯦ꯫ ꯃꯥꯕꯨ ꯂꯧꯁꯤꯟꯕꯤꯔꯒ ꯆꯥꯎꯅ ꯂꯨꯍꯣꯡꯕꯤꯌꯨ꯫ ꯃꯥꯕꯨ ꯏꯟꯊꯣꯛꯄꯤꯕ ꯇꯥꯔꯕꯗꯤ ꯃꯥꯒꯤ ꯃꯤꯅꯣꯛꯇꯤ ꯄꯨꯟꯁꯤꯒꯤ ꯑꯣꯏꯅ ꯃꯥꯡꯈ꯭ꯔꯅꯤ꯫ ꯃꯂꯌꯥꯒꯤ ꯍꯔꯥꯎꯕ ꯅꯨꯡꯉꯥꯏꯕ ꯃꯥꯡꯍꯟꯕꯤꯒꯅꯨ ꯏꯃꯥ꯫ ꯃꯥꯅ ꯃꯄꯥꯝ ꯂꯝꯗꯝ ꯑꯣꯜꯂꯒ ꯃꯤꯂꯨ ꯄꯤꯔꯥꯡ ꯀꯪꯗ ꯂꯦꯟꯕꯗꯣ ꯅꯆꯥꯗꯤ ꯌꯦꯡꯕ ꯉꯝꯂꯣꯏ ꯏꯃꯥ꯫ ꯃꯥꯕꯨ ꯂꯧꯁꯤꯟꯕꯤꯌꯨ꯫" ꯁꯣꯅꯥꯂꯤꯒꯤ ꯋꯥꯗꯣ ꯇꯥꯕꯗ ꯀꯃꯥꯂꯤꯅꯤꯗꯣ ꯁꯛꯐꯝ ꯈꯪꯍꯟ ꯍꯟꯖꯤꯜꯂꯤ꯫ ꯉꯥꯏꯍꯥꯛꯇꯤ ꯁꯣꯅꯥꯂꯤꯅꯤꯗ ꯃꯃꯤꯠꯇꯨ ꯁꯪꯇ꯭ꯔꯤꯛ ꯌꯦꯡꯂꯒ ꯂꯩꯕꯅꯤ꯫ ꯑꯗꯨꯕꯨ ꯇꯞꯅ ꯑꯗꯨꯝ ꯍꯥꯏꯔꯛꯏ, "ꯏꯃꯥꯒꯤ ꯊꯣꯏꯕꯤ, ꯃꯥꯒꯤ ꯋꯥꯗꯣ ꯏꯃꯥꯗ ꯍꯥꯏꯔꯅꯨ꯫ ꯃꯥꯒ ꯀꯥꯏꯅꯕꯒꯤ ꯃꯩꯆꯥꯛ ꯈꯥꯡꯂꯒꯅꯦ ꯏꯃꯥꯒꯤ ꯄꯨꯟꯁꯤꯁꯦ ꯂꯦꯜꯍꯧꯔꯒꯦ꯫ ꯏꯆꯥ ꯇꯣꯝꯕꯤꯒꯤ ꯃꯇꯥꯡꯁꯦ ꯅꯪ ꯏꯃꯥꯕꯨ ꯋꯥꯔꯧꯔꯅꯨ꯫ ꯃꯥꯒꯤ ꯋꯥꯗꯣ ꯏꯃꯥ ꯇꯥꯅꯤꯡꯗꯦ꯫ ꯏꯆꯥ ꯅꯨꯡꯁꯤ ꯍꯥꯏꯗꯨꯅꯁꯨ ꯏꯃꯥꯅ ꯃꯥꯕꯨ ꯂꯧꯁꯤꯟꯕꯗꯤ ꯂꯧꯁꯤꯜꯂꯔꯣꯏ꯫ ꯏꯃꯥꯒꯤ ꯊꯣꯏꯕꯤ, ꯃꯥꯕꯨ ꯏꯟꯊꯣꯛꯄꯤꯔꯦ ꯍꯥꯏꯕꯒꯤꯗꯃꯛ ꯅꯪ ꯏꯃꯥꯕꯨꯗꯤ ꯋꯥꯔꯧꯅꯨꯀꯣ꯫" ꯀꯃꯥꯂꯤꯅꯤꯒꯤ ꯋꯥꯗꯨꯗ ꯁꯣꯅꯥꯂꯤꯁꯨ ꯇꯥꯔꯛꯂꯤꯕ ꯃꯄꯤꯗꯨ ꯐꯠ ꯐꯠ ꯄꯩꯊꯣꯛꯑꯒ ꯄꯦꯟꯗꯕꯒꯤ ꯈꯣꯟꯐꯝꯗ ꯍꯥꯏꯔꯛꯏ, "ꯐꯔꯦ ꯏꯃꯥ, ꯑꯩꯁꯨ ꯏꯃꯥꯗ ꯑꯃꯨꯛ ꯍꯟꯅ ꯃꯂꯌꯥꯕꯨ ꯂꯧꯁꯤꯟꯕꯤꯌꯨ ꯍꯥꯏꯔꯔꯣꯏ꯫ ꯑꯗꯨꯕꯨ ꯏꯃꯥ, ꯏꯃꯥꯅ ꯃꯂꯌꯥꯕꯨ ꯏꯟꯊꯣꯛꯂꯦ ꯍꯥꯏꯅ ꯈꯣꯡꯐꯝ ꯆꯦꯠꯅ ꯂꯦꯞꯈꯤꯕꯒꯨꯝ, ꯃꯂꯌꯥꯁꯨ ꯃꯥꯒꯤ ꯑꯆꯦꯠꯄ ꯐꯤꯔꯦꯞ ꯑꯃ ꯂꯧꯖꯈ꯭ꯔꯦ꯫ ꯃꯥꯅ ꯂꯧꯔꯤꯕ ꯐꯤꯔꯦꯞꯁꯤꯁꯨ ꯑꯔꯦꯞꯄꯅꯤ ꯏꯃꯥ꯫ ꯃꯥꯒꯤ ꯐꯤꯔꯦꯞ ꯑꯃꯨꯛ ꯍꯟꯅ ꯍꯣꯡꯂꯔꯣꯏ꯫" "ꯀꯔꯝꯕ ꯐꯤꯔꯦꯞ?" "ꯏꯃꯥ, ꯏꯃꯥꯅ ꯃꯥꯕꯨ ꯄꯨꯟꯁꯤꯒꯤ ꯑꯔꯣꯏꯕ ꯑꯣꯏꯅ ꯏꯟꯊꯣꯛꯂꯦ꯫ ꯃꯂꯌꯥꯁꯨ ꯏꯃꯥꯅ ꯄꯣꯛꯆꯕꯅꯤ꯫ ꯑꯗꯨꯅ ꯏꯃꯥꯅ ꯉꯝꯕ ꯈꯨꯗꯤꯡ ꯃꯥꯅꯁꯨ ꯂꯣꯏꯅ ꯉꯝꯃꯤ꯫ ꯃꯃꯥ ꯑꯣꯏꯕꯤꯒꯤ ꯌꯥꯊꯪ ꯇꯨꯡ ꯏꯟꯅ ꯃꯂꯌꯥꯁꯨ ꯄꯨꯟꯁꯤꯒꯤ ꯑꯔꯣꯏꯕ ꯑꯣꯏꯅ ꯃꯄꯥꯝ ꯈꯣꯡꯗꯥꯔꯔꯣꯏ ꯍꯥꯏꯅ ꯃꯁꯥꯅ ꯌꯥꯅ ꯑꯔꯣꯏꯕ ꯐꯤꯔꯦꯞ ꯂꯧꯖꯈ꯭ꯔꯦ ꯏꯃꯥ꯫ ꯃꯃꯥ ꯃꯆꯥ ꯑꯅꯤꯒꯤ ꯃꯔꯛꯇ ꯂꯩꯅꯔꯤꯕ ꯃꯔꯤꯗꯣ ꯄꯨꯟꯁꯤꯒꯤ ꯑꯣꯏꯅ ꯇꯠꯂꯅꯤ꯫ ꯃꯁꯤꯃꯗꯤ ꯏꯃꯥꯅ ꯈꯪꯕꯤꯌꯨ꯫" ꯀꯃꯥꯂꯤꯅꯤꯗꯣ ꯃꯇꯤꯟ ꯀꯨꯠ ꯌꯥꯎꯅ ꯂꯣꯠꯁꯤꯜꯂꯤ꯫ ꯑꯗꯨꯒ ꯃꯆꯥꯅꯨꯄꯤꯕꯨ ꯌꯥꯝ ꯋꯥꯔꯧꯅ ꯍꯥꯏꯔꯤ, "ꯂꯧꯖꯁꯅꯨ, ꯏꯆꯥꯒꯤ ꯑꯔꯣꯏꯕ ꯐꯤꯔꯦꯞꯇꯣ ꯏꯃꯥꯅ ꯌꯥꯏ꯫ ꯃꯁꯥꯒꯤ ꯑꯄꯥꯝꯕ ꯂꯝꯕꯤꯗ ꯆꯠꯆꯈꯤꯕꯅꯤ, ꯏꯃꯥꯅ ꯀꯩꯁꯨ ꯍꯥꯏꯔꯣꯏ꯫ ꯐꯔꯦ, ꯐꯔꯦ, ꯅꯨꯡꯉꯥꯏꯅ ꯌꯥꯏꯐ ꯄꯥꯜꯂꯨ ꯍꯥꯏꯌꯨ꯫ ꯁꯤꯗꯒꯤ ꯍꯦꯟꯕ ꯋꯥ ꯏꯃꯥ ꯍꯥꯏꯅꯤꯡꯉꯥꯏ ꯂꯩꯇꯦ꯫" ꯋꯥꯗꯣ ꯍꯥꯏꯔꯒ ꯀꯃꯥꯂꯤꯅꯤꯗꯣ ꯃꯃꯥꯏꯗꯣ ꯅꯣꯟꯊꯔꯒ ꯇꯨꯃꯤꯟ ꯂꯩꯈ꯭ꯔꯦ꯫ "ꯍꯣꯏ ꯏꯃꯥ, ꯑꯩ ꯍꯥꯏꯖꯒꯦ꯫" ꯇꯥꯟꯖꯥꯗꯨꯗ ꯃꯥꯂꯦꯝꯗꯣ ꯃꯈꯨꯠꯇ ꯁꯪꯒꯣꯝ ꯒ꯭ꯂꯥꯁ ꯑꯅꯤ ꯄꯥꯏꯔꯒ ꯊꯣꯛꯂꯛꯏ꯫ "ꯇꯝꯆꯥꯒꯤ ꯊꯣꯏꯕꯤ, ꯇꯝꯆꯥꯅ ꯁꯪꯒꯣꯝ ꯄꯨꯔꯛꯏ꯫ ꯇꯝꯆꯥꯅ ꯁꯦꯝꯕꯤꯕ ꯁꯪꯒꯣꯝꯁꯦ ꯍꯥꯎꯅ ꯊꯛꯈꯣꯀꯣ꯫" ꯋꯥꯗꯣ ꯍꯥꯏꯔꯒ ꯃꯥꯂꯦꯝꯗꯣ ꯁꯪꯒꯣꯝ ꯒ꯭ꯂꯥꯁ ꯑꯅꯤꯗꯣ ꯇꯦꯕꯜ ꯃꯊꯛꯇꯨꯗ ꯊꯝꯃꯒ ꯃꯥꯁꯨ ꯁꯣꯅꯥꯂꯤꯒꯤ ꯅꯥꯀꯟꯗꯨꯗ ꯐꯝꯊꯔꯛꯏ꯫ "ꯁꯦ, ꯁꯪꯒꯣꯝꯗꯤ ꯊꯛꯆꯜꯂꯨꯁꯦ꯫ ꯏꯆꯟꯅ ꯊꯛꯅꯕ ꯇꯝꯆꯥꯅ ꯍꯥꯎꯅ ꯁꯦꯝꯂꯛꯄꯅꯤ꯫" ꯃꯥꯂꯦꯝꯅ ꯁꯪꯒꯣꯝ ꯒ꯭ꯂꯥꯁ ꯑꯃ ꯁꯣꯅꯥꯂꯤꯗ ꯄꯤꯔꯛꯏ꯫ ꯁꯣꯅꯥꯂꯤ ꯃꯥꯂꯦꯝꯒꯤ ꯃꯈꯨꯠꯇꯒꯤ ꯁꯪꯒꯣꯝ ꯒ꯭ꯂꯥꯁꯇꯨ ꯂꯧꯏ꯫ ꯑꯗꯨꯒ ꯃꯥꯂꯦꯝꯗ ꯌꯦꯡꯂꯒ, "ꯇꯝꯆꯥ, ꯉꯔꯥꯡꯗꯒꯤ ꯀꯩꯝꯇ ꯆꯥꯗ꯭ꯔꯤ ꯍꯥꯏꯔꯤꯗꯣ? ꯆꯥꯗ꯭ꯔꯗꯤ ꯅꯁꯥꯗꯣ ꯌꯥꯝ ꯁꯣꯛꯑꯅꯤ꯫ ꯁꯦ, ꯁꯪꯒꯣꯝꯁꯦ ꯇꯝꯆꯥ ꯍꯥꯟꯅ ꯊꯛꯑꯣꯕ꯫ ꯇꯝꯆꯥꯅ ꯊꯛꯄ ꯂꯣꯏꯔꯒ ꯑꯩꯁꯨ ꯊꯛꯀꯦ꯫ ꯁꯦ, ꯁꯤ ꯍꯥꯟꯅ ꯊꯛꯆꯤꯜꯂꯣ꯫" ꯑꯁꯤ ꯍꯥꯏꯔꯒ ꯁꯣꯅꯥꯗꯣ ꯃꯈꯨꯠꯇ ꯄꯥꯏꯔꯤꯕ ꯁꯪꯒꯣꯝ ꯒ꯭ꯂꯥꯁꯇꯨ ꯊꯥꯡꯒꯠꯂꯒ ꯃꯥꯂꯦꯝꯗ ꯏꯟꯕꯤꯔꯛꯏ꯫ ꯁꯣꯂꯥꯅꯤꯅ ꯏꯜꯂꯛꯂꯤꯕ ꯁꯪꯒꯣꯝꯗꯣ ꯃꯥꯂꯦꯝꯗꯣ ꯅꯣꯡꯃꯤ ꯅꯣꯡꯃꯤ ꯊꯛꯏ꯫ ꯑꯗꯨꯕꯨ ꯃꯃꯤꯠꯇꯨꯗꯤ ꯃꯄꯤ ꯏꯔꯥ ꯆꯦꯜꯂꯤ꯫ ꯁꯪꯒꯣꯝꯗꯣ ꯊꯛꯄ ꯂꯣꯏꯔꯒ ꯃꯥꯂꯦꯝꯅ ꯇꯦꯕꯜ ꯃꯊꯛꯇ ꯂꯩꯔꯤꯕ ꯁꯪꯒꯣꯝ ꯒ꯭ꯂꯥꯁꯇꯨ ꯑꯃꯨꯛ ꯂꯧꯔꯒ ꯁꯣꯅꯥꯗ ꯏꯟꯕꯤꯔꯛꯏ꯫ "ꯍꯥꯎꯕ꯭ꯔꯥ?" "ꯎꯝ, ꯌꯥꯝ ꯍꯥꯎꯋꯦ ꯇꯥꯝꯆꯥ꯫ ꯏꯆꯟ ꯇꯣꯝꯕꯤ ꯂꯩꯇ꯭ꯔꯁꯨ ꯅꯪ ꯇꯥꯝꯆꯥꯒꯤ ꯅꯥꯛꯇ ꯅꯨꯡꯇꯤꯒꯤ ꯂꯥꯛꯎꯀꯣ꯫ ꯅꯪꯅ ꯆꯥꯅꯤꯡꯕ ꯈꯨꯗꯤꯡꯃꯛ ꯇꯥꯝꯆꯥꯅ ꯂꯣꯏꯅ ꯁꯦꯝꯂꯒ ꯄꯤꯖꯅꯤ꯫ ꯊꯣꯏꯕꯤ, ꯇꯥꯝꯆꯥꯒꯤ ꯅꯥꯛꯇ ꯅꯨꯡꯇꯤꯒꯤ ꯂꯥꯛꯎꯀꯣ꯫ ꯇꯥꯝꯆꯥꯅ ꯏꯆꯟꯕꯨ ꯂꯥꯛꯄ ꯉꯥꯏꯔꯝꯒꯦ꯫" ꯑꯅꯤꯗꯨꯒꯤ ꯃꯇꯧꯗꯨꯗ ꯐꯝꯂꯤꯕ ꯑꯇꯩꯗꯨꯁꯨ ꯂꯣꯏꯅ ꯀꯞꯂꯤ꯫ ꯃꯊꯣꯡ ꯆꯥꯗꯕꯤ ꯁꯣꯅꯥꯂꯤꯗꯣ ꯐꯅ ꯊꯧꯅꯥ ꯂꯩꯅ ꯂꯥꯛꯄꯅꯤ꯫ ꯑꯗꯨꯕꯨ ꯃꯥꯂꯦꯝꯒꯤ ꯃꯇꯧꯗꯨꯗ ꯁꯣꯅꯥꯒꯤ ꯊꯃꯣꯏꯗꯤ ꯁꯥꯊꯤꯅ ꯁꯣꯛꯂꯕꯅꯤ꯫ ꯃꯥ ꯉꯁꯤꯗꯤ ꯃꯄꯤꯗꯣ ꯀꯪꯉꯨ ꯍꯥꯏꯕ ꯌꯥꯗ꯭ꯔꯦ꯫ ꯃꯈꯨꯠ ꯅꯥꯝꯃꯅ ꯃꯆꯤꯟꯗꯣ ꯃꯦꯜꯂꯒ ꯑꯃꯨꯛꯁꯨ ꯍꯤꯛ ꯍꯤꯛ ꯂꯥꯎꯅ ꯀꯞꯂꯦ꯫ ꯁꯣꯅꯥꯂꯤꯗꯣ ꯐꯝꯂꯝꯕꯗꯒꯤ ꯍꯧꯒꯠꯂꯒ ꯆꯦꯟꯊꯣꯛꯈ꯭ꯔꯦ꯫ ꯑꯗꯨꯒ ꯃꯃꯥ ꯏꯕꯦꯝꯃ ꯔꯣꯃꯤꯂꯥꯒꯤ ꯇꯨꯡꯗ ꯂꯦꯞꯄꯒ ꯃꯃꯥꯗ ꯃꯈꯨꯠ ꯑꯅꯤꯗꯨꯅ ꯇꯨꯡꯂꯣꯝꯗ ꯀꯣꯜꯂꯒ ꯍꯤꯛ ꯍꯤꯛ ꯇꯧꯗꯨꯅ ꯂꯩ꯫ ꯔꯣꯃꯤꯂꯥꯗꯣ ꯂꯦꯝꯅ ꯂꯦꯝꯅ ꯃꯆꯥꯒꯤ ꯃꯈꯨꯠꯇꯨꯗ ꯄꯥꯏꯁꯤꯜꯂꯒ ꯍꯥꯏꯔꯛꯏ, "ꯏꯕꯦꯝꯃ, ꯀꯞꯀꯅꯨ꯫ ꯍꯧꯖꯤꯛ ꯀꯞꯄꯒꯤ ꯃꯇꯝ ꯅꯠꯇꯦ꯫ ꯇꯥꯔꯛꯂꯤꯕ ꯏꯆꯥꯒꯤ ꯄꯤꯗꯣ ꯏꯃꯥ ꯄꯥꯝꯃꯨꯏ꯫ ꯅꯨꯡꯗꯨꯝ ꯀꯜꯂꯒꯦ ꯈꯟꯅ ꯀꯟꯈ꯭ꯔꯕ ꯊꯃꯣꯏꯁꯤꯡꯁꯤꯗꯅꯦ, ꯏꯆꯥꯅ ꯀꯔꯤꯒꯤ ꯀꯞꯀꯅꯤ? ꯀꯞꯄꯒꯤ ꯃꯍꯨꯠꯇꯅꯦ, ꯏꯃꯥ ꯏꯆꯥꯅ ꯅꯪꯒꯤ ꯆꯥꯟꯅꯔꯕꯤ ꯃꯔꯨꯞ, ꯏꯃꯥꯒꯤꯅ ꯏꯆꯥ ꯇꯣꯝꯕꯤꯒꯤꯗꯃꯛ ꯊꯧꯅꯥ ꯂꯩꯅ ꯂꯦꯞꯀꯗꯕꯅꯤ꯫ ꯃꯐꯝꯁꯤꯗꯤ ꯃꯤꯑꯣꯏꯕꯒꯤ ꯋꯥꯈꯜ ꯆꯦꯟꯕ, ꯊꯃꯣꯏ ꯄꯥꯟꯕ ꯃꯤꯁꯛꯁꯤꯡꯒꯤ ꯂꯩꯐꯝ ꯑꯣꯏꯔꯝꯗ꯭ꯔꯦ꯫ ꯃꯐꯝꯁꯤꯗ ꯂꯩꯔꯤꯕ ꯃꯤꯁꯛꯁꯤꯡꯁꯤꯗꯤ ꯁꯥꯗ ꯍꯥꯏꯔꯒꯁꯨꯅꯦ, ꯈ꯭ꯋꯥꯏꯗꯒꯤ ꯁꯥꯊꯤꯕ ꯁꯥꯍꯤꯡ ꯆꯥꯕ ꯁꯥꯁꯤꯡꯒꯤ ꯃꯀꯣꯟ ꯑꯣꯏꯔꯝꯃꯤ꯫ ꯃꯐꯝꯁꯤꯗꯅꯦ, ꯏꯆꯥꯒꯤ ꯋꯥꯀꯠ, ꯏꯆꯥꯒꯤ ꯇꯦꯡꯊꯥꯈꯣꯜ ꯇꯥꯕꯤꯅꯕ ꯀꯅꯥꯁꯨ ꯂꯩꯔꯣꯏ꯫ ꯏꯃꯥꯒꯤ ꯁꯣꯅꯥ, ꯃꯤꯑꯣꯏꯕ ꯑꯩꯈꯣꯏꯒꯤ ꯇꯦꯡꯊꯥꯈꯣꯜꯕꯨ ꯇꯝꯊꯤꯕ ꯁꯥ ꯀꯩꯅꯅꯦ ꯇꯥꯕꯤꯐꯝ ꯊꯣꯛꯄ꯭ꯔꯅꯦ? ꯏꯃꯥ꯫ ꯔꯣꯃꯤꯂꯥꯒꯤ ꯋꯥꯗꯣ ꯃꯃꯥ ꯃꯆꯥ ꯃꯔꯤꯗꯣ ꯇꯨꯃꯤꯟ ꯇꯥꯏ꯫ ꯃꯧ ꯑꯅꯤꯗꯨꯁꯨ ꯇꯥꯔꯤ꯫ ꯔꯣꯃꯤꯂꯥꯒꯤ ꯃꯔꯧ ꯂꯩꯕ ꯋꯥꯍꯩꯁꯤꯡꯗꯣ ꯇꯥꯕꯗ ꯀꯃꯥꯂꯤꯅꯤꯒ ꯃꯆꯥꯅꯨꯄꯥ ꯑꯍꯨꯝꯒꯗꯨꯒꯅꯗꯤ ꯏꯀꯥꯏꯕꯅ ꯁꯤꯔꯕꯅꯤ꯫ ꯑꯗꯨꯕꯨ ꯀꯔꯤꯗꯤ ꯈꯨꯝꯂꯨꯅꯤ? ꯔꯣꯃꯤꯂꯥꯅ ꯉꯥꯡꯂꯛꯄ ꯋꯥꯗ ꯑꯣꯟꯁꯤꯜꯂꯒ ꯈꯨꯝꯂꯨꯕꯒꯤ ꯊꯧꯅꯥꯁꯨ ꯂꯩꯇꯦ꯫ ꯀꯃꯥꯂꯤꯅꯤꯗꯣ ꯃꯃꯥꯏꯗꯣ ꯍꯥꯏꯐꯦꯠ ꯅꯣꯟꯈꯠꯂꯒ ꯔꯣꯃꯤꯂꯥꯗ ꯌꯦꯡꯂꯛꯏ, ꯑꯗꯨꯒ ꯈꯣꯟꯖꯦꯜꯗꯤ ꯇꯞꯊꯅ ꯍꯥꯏꯔꯛꯏ, "ꯐꯝꯂꯔꯣꯏꯗ꯭ꯔꯣ?" "ꯑꯩ ꯐꯝꯕ ꯂꯥꯛꯄ ꯅꯠꯇꯦ꯫" ꯔꯣꯃꯤꯂꯥꯒꯤ ꯋꯥꯗꯨꯗ ꯀꯃꯥꯂꯤꯅꯤꯗꯣ ꯃꯃꯥꯏꯗꯣ ꯑꯃꯨꯛ ꯅꯣꯟꯊꯈ꯭ꯔꯦ꯫ "ꯀꯃꯥꯂꯤꯅꯤ?" "ꯇꯥꯏ, ꯍꯥꯏꯕꯤꯌꯨ꯫" ꯏꯆꯥ ꯇꯣꯝꯕꯤꯒꯤ ꯋꯥꯐꯝꯁꯦ ꯂꯦꯞꯂꯕ꯭ꯔꯥ?" "ꯍꯣꯏ, ꯂꯦꯞꯂꯦ꯫" "ꯀꯔꯤ ꯃꯔꯝꯒꯤ?" ꯈꯨꯝꯂꯛꯈꯤꯗ꯭ꯔꯦ꯫ ꯔꯣꯃꯤꯂꯥꯅ ꯃꯈꯥ ꯇꯥꯔꯛꯏ, "ꯏꯆꯥ ꯈꯨꯗꯤꯡꯃꯛ ꯑꯩꯈꯣꯏꯒꯤ ꯑꯄꯥꯝꯕꯗ ꯂꯣꯏꯅ ꯆꯠꯂꯨ ꯍꯥꯏꯕ ꯌꯥꯔꯣꯏ꯫ ꯏꯆꯥꯁꯤꯡꯒꯤꯁꯨ ꯃꯁꯥ ꯃꯁꯥꯒꯤ ꯑꯄꯥꯝꯕ ꯑꯃꯃꯝꯗꯤ ꯂꯣꯏꯅ ꯂꯩꯐꯝ ꯊꯣꯛꯏ꯫ ꯃꯁꯤꯗ ꯑꯩꯈꯣꯏꯅ ꯏꯆꯥꯅꯤ ꯉꯝꯃꯤ ꯍꯥꯏꯗꯨꯅ ꯏꯆꯥꯁꯤꯡꯒꯤ ꯑꯄꯥꯝꯕ ꯂꯝꯕꯤꯗꯣ ꯊꯠꯅꯕ ꯍꯣꯠꯅꯔꯨꯕꯗꯤ ꯃꯃꯥ ꯃꯄꯥ ꯑꯣꯏꯕ ꯑꯩꯈꯣꯏꯗꯤ ꯀꯞꯂꯒ ꯂꯦꯜꯍꯧꯕ ꯅꯠꯇꯅ ꯎꯄꯥꯏ ꯂꯩꯔꯣꯏ꯫ ꯃꯕꯨꯡꯁꯤꯡꯅ ꯁꯥꯎꯕꯒꯤ ꯄꯉꯥꯡ ꯉꯥꯡꯂꯕꯁꯨ ꯅꯨꯄꯤ ꯅꯣꯏꯅ ꯊꯦꯝꯖꯤꯟꯒꯗ꯭ꯔꯥ ꯍꯥꯏꯔꯒ ꯃꯃꯥ ꯑꯃꯗꯤ ꯃꯅꯝꯃ ꯑꯣꯏꯔꯤꯕ ꯅꯣꯏꯅ ꯅꯨꯄꯥꯁꯤꯡꯕꯨ ꯍꯦꯟꯅ ꯃꯊꯧ ꯍꯥꯞꯄꯗꯤ ꯃꯆꯟ ꯃꯕꯨꯡ ꯑꯅꯤꯒꯤ ꯃꯔꯛꯇ ꯂꯩꯅꯔꯤꯕ ꯃꯔꯤꯗꯣ ꯑꯗꯨꯃꯛ ꯇꯠꯈꯤꯕ ꯇꯥꯕꯅꯤ꯫" ꯀꯃꯥꯂꯤꯅꯤ ꯍꯟꯗꯛꯁꯨ ꯈꯨꯝꯗꯦ, ꯇꯨꯃꯤꯟꯅ ꯑꯗꯨꯃꯛ ꯇꯥꯔꯤ꯫ ꯑꯗꯨꯕꯨ ꯃꯗꯨꯃꯛꯅ ꯃꯥꯒꯤ ꯋꯥꯈꯜ ꯍꯣꯡꯂꯕ꯭ꯔꯥ ꯍꯥꯏꯕꯗꯤ ꯅꯠꯇꯦ꯫ ꯔꯣꯃꯤꯂꯥꯅ ꯂꯦꯝꯅ ꯂꯦꯝꯅ ꯑꯗꯨꯝ ꯃꯈꯥ ꯇꯥꯔꯛꯏ, "ꯅꯪꯁꯦ ꯑꯣꯖꯥꯅꯤꯀꯣ, ꯃꯗꯨꯁꯨ ꯆꯥꯎꯔꯕ ꯗꯤꯄꯥꯔꯠꯃꯦꯟ ꯑꯃꯒꯤ ꯍꯦꯗ꯫ ꯅꯣꯛꯅꯤꯡꯉꯤ꯫ ꯑꯗꯨꯛ ꯋꯥꯈꯜ ꯌꯥꯎꯗꯕ, ꯑꯗꯨꯛ ꯌꯥꯝꯅ ꯅꯥꯄꯜ ꯆꯥꯎꯕ, ꯅꯕꯨꯛꯆꯦꯜ ꯑꯗꯨꯛ ꯄꯤꯛꯄ, ꯅꯆꯥ ꯅꯤꯉꯣꯜ ꯑꯅꯤꯁꯨꯕꯁꯨ ꯅꯠꯇꯕ, ꯃꯕꯨꯡꯁꯤꯡꯒꯤ ꯃꯔꯛꯇ ꯇꯣꯝꯊꯤꯟ ꯉꯥꯟꯖꯕꯤ, ꯑꯁꯨꯛ ꯅꯨꯡꯁꯤꯈ꯭ꯔꯕꯤ ꯏꯆꯥꯕꯨ ꯃꯃꯥ ꯅꯪꯃꯛꯅ ꯍꯦꯛ ꯏꯟꯊꯣꯛꯄꯤꯕ꯫ ꯅꯪꯒꯤ ꯋꯥꯈꯜꯂꯣꯟꯗꯨꯅꯤ ꯑꯩꯅ ꯌꯥꯝꯅ ꯉꯛꯂꯤꯕꯁꯦ꯫ ꯁꯤꯔꯒ ꯂꯣꯏꯔꯕ ꯃꯤꯑꯣꯏ ꯃꯄꯣꯛꯁꯤꯗ ꯑꯩꯅ ꯍꯦꯜꯂꯤ, ꯃꯥꯅ ꯋꯥꯠꯂꯤ ꯍꯥꯏꯗꯨꯅ ꯍꯤꯗꯥꯟꯅꯕꯒꯤ ꯀꯥꯟꯅꯕꯕꯨ ꯀꯔꯤꯅꯣ? ꯅꯪ ꯑꯩꯅ ꯁꯤꯔꯕ ꯃꯇꯝꯗ ꯀꯅꯥꯅꯅꯣ ꯏꯇꯨꯡ ꯏꯟꯕꯤꯔꯛꯀꯗꯕ? ꯄꯩꯗꯨꯅ ꯂꯩꯔꯤꯕ ꯁꯅꯥ ꯂꯨꯄꯥ, ꯂꯟ ꯊꯨꯝ, ꯐꯖꯕ ꯌꯨꯝ, ꯐꯖꯕ ꯐꯤꯔꯣꯜ ꯄꯨꯗꯨꯅ ꯆꯠꯄ ꯌꯥꯒꯗꯧꯔꯤꯕ꯭ꯔꯥ? ꯀꯔꯤꯁꯨ ꯄꯨꯕ ꯌꯥꯔꯣꯏ꯫ ꯅꯪ ꯑꯩꯇꯅꯤ ꯍꯟꯈꯤꯗꯧꯕ꯫ ꯅꯪ ꯑꯩꯅ ꯍꯟꯈꯤꯕ ꯃꯇꯝꯗ ꯁꯅꯥ ꯂꯨꯄꯥ, ꯂꯟ ꯊꯨꯝꯗꯤ ꯂꯥꯏꯔꯗꯅ ꯅꯨꯡꯁꯤꯈ꯭ꯔꯕ ꯏꯆꯥ ꯐꯥꯎꯕ ꯂꯣꯏꯅ ꯍꯨꯟꯗꯣꯛꯂꯝꯒꯅꯤ꯫ ꯑꯁꯨꯛ ꯇꯣꯟꯅ ꯄꯣꯛꯄ ꯃꯤꯑꯣꯏ ꯃꯄꯣꯛꯁꯤꯗꯕꯨ ꯅꯨꯡꯁꯤꯈ꯭ꯔꯕ ꯏꯆꯥꯕꯨ ꯅꯥꯏꯇꯣꯝ ꯄꯣꯛꯆꯕ ꯄꯤꯗꯠ ꯄꯥꯗꯠꯄ ꯃꯆꯥꯗ ꯑꯣꯟꯈꯤ ꯍꯥꯏꯕꯒꯤꯗꯃꯛꯇ ꯏꯟꯊꯣꯛꯄꯤꯕꯁꯤꯕꯨ ꯃꯃꯥ ꯑꯃꯒꯤ ꯀꯔꯝꯕ ꯊꯃꯣꯏꯅꯣ? ꯇꯦꯟꯈ꯭ꯔꯕ ꯃꯇꯝ ꯈꯔꯈꯛ ꯍꯤꯡꯃꯤꯟꯅꯕꯁꯤꯗ ꯅꯨꯡꯁꯤ ꯆꯥꯟꯅꯅ ꯍꯤꯡꯃꯤꯟꯅꯕ ꯌꯥꯏꯅ? ꯁꯪꯁꯥꯔꯁꯤꯗꯕꯨ ꯑꯩꯅ ꯍꯦꯜꯂꯤ ꯍꯥꯏꯕꯒꯤ ꯀꯔꯝꯕ ꯄ꯭ꯔꯨꯐ, ꯀꯔꯝꯕ ꯏꯚꯤꯗꯦꯟꯁ ꯂꯩꯕꯒꯦ? ꯃꯤꯑꯣꯏꯕꯅꯤ, ꯆꯞ ꯃꯥꯟꯅꯩ꯫ ꯑꯃꯅ ꯑꯃꯗꯒꯤ ꯀꯩꯁꯨ ꯍꯦꯟꯗꯦ꯫ ꯏꯆꯥꯕꯨ ꯏꯟꯊꯣꯛꯑꯒ ꯑꯩꯅ ꯍꯦꯜꯂꯤ ꯈꯟꯖꯕꯤ ꯃꯃꯥ ꯑꯃꯒꯤ ꯋꯥꯈꯜꯂꯣꯟ ꯁꯥꯊꯤꯅ ꯉꯛꯏ꯫ ꯀꯃꯥꯂꯤꯅꯤꯗꯣ ꯃꯃꯥꯏꯗꯣ ꯅꯣꯟꯈꯠꯇ ꯇꯞꯅ ꯍꯥꯏꯔꯛꯏ, "ꯄꯨꯝꯅꯃꯛ ꯑꯩ ꯈꯪꯏ꯫ ꯑꯗꯨꯕꯨ ꯋꯥꯐꯝꯁꯦ ꯂꯝꯀꯦꯠ ꯂꯝꯍꯥꯏꯕꯤ ꯑꯩꯒꯤ ꯇꯧꯉꯝꯕꯤ ꯏꯆꯥꯗꯨꯒꯤ ꯋꯥꯐꯝ ꯑꯣꯏꯕꯅ ꯑꯩ ꯃꯈꯥ ꯇꯥꯅ ꯇꯥꯅꯤꯡꯗ꯭ꯔꯦ꯫ ꯃꯃꯥ ꯑꯃꯅ ꯃꯆꯥꯒꯤꯗꯃꯛ ꯀꯗꯥꯏ ꯐꯥꯎꯕ ꯂꯦꯞꯄ ꯉꯝꯕꯒꯦ ꯍꯥꯏꯕꯁꯦ ꯂꯝꯍꯦꯟꯕꯤ ꯑꯩꯒꯤ ꯏꯆꯥꯅ ꯈꯪꯕꯤꯗꯦ꯫ ꯃꯃꯥ ꯑꯃꯕꯨ ꯃꯆꯥ ꯑꯣꯏꯕꯤ ꯃꯥꯅ ꯈꯪꯅ ꯈꯪꯅ, ꯎꯅ ꯎꯅ ꯃꯃꯥꯒꯤ ꯃꯥꯌꯣꯛꯇ ꯂꯦꯞꯂꯕꯅꯤꯅ ꯏꯃꯥ ꯏꯆꯥꯒꯤ ꯃꯔꯤꯁꯤꯗꯤ ꯑꯐꯕ ꯃꯔꯤ ꯑꯣꯏꯔꯣꯏꯗꯧꯔꯤ꯫ ꯌꯦꯠꯅꯕ, ꯃꯨꯛꯅꯕꯒꯤ ꯃꯔꯤ ꯑꯣꯏꯅ ꯊꯣꯛꯂꯔꯦ꯫ ꯃꯥꯁꯨ ꯌꯨꯝꯕꯥꯜ ꯄꯨꯟꯁꯤꯗ ꯈꯣꯡꯗꯥꯔꯕꯅꯤꯅ ꯅꯣꯡꯃꯗꯤ ꯃꯃꯥ ꯍꯥꯏꯕꯗꯣ ꯁꯣꯏꯗꯅ ꯑꯣꯏꯔꯛꯀꯅꯤ꯫ ꯃꯇꯝꯗꯨꯗ ꯃꯥꯁꯨ ꯁꯣꯏꯗꯅ ꯈꯪꯂꯛꯀꯅꯤ, ꯃꯃꯥ ꯑꯣꯏꯕꯤꯁꯤꯡꯅ ꯃꯆꯥꯒꯤꯗꯃꯛꯇ ꯀꯌꯥꯝ ꯋꯥꯖꯒꯦ ꯍꯥꯏꯕꯗꯣ꯫ ꯀꯃꯥꯂꯤꯅꯤꯗꯣ ꯁꯣꯔ ꯑꯁꯥꯡꯕ ꯑꯃ ꯍꯣꯟꯗꯣꯛꯏ, ꯑꯗꯨꯒ ꯈꯔ ꯇꯞꯊꯅ ꯑꯃꯨꯛ ꯍꯥꯏꯔꯛꯏ, "ꯔꯣꯃꯤꯂꯥ, ꯑꯩꯁꯨ ꯃꯃꯥꯅꯤ, ꯑꯐ ꯐꯠꯇ ꯂꯣꯏꯅ ꯈꯪꯉꯤ꯫ ꯃꯃꯥ ꯑꯃ ꯑꯣꯏꯅ ꯑꯩꯒꯤꯁꯨ ꯑꯅꯤꯡꯕ ꯑꯄꯥꯝꯕ ꯏꯆꯥꯁꯤꯡꯒꯤ ꯃꯐꯝꯗ ꯂꯣꯏꯅ ꯊꯝꯃꯤ꯫ ꯑꯗꯨꯕꯨ ꯑꯩꯒꯤ ꯏꯆꯥ ꯇꯣꯝꯕꯤꯅꯗꯤ ꯃꯃꯥ ꯑꯩꯒꯤ ꯑꯄꯥꯝꯕ ꯈꯪꯕꯤꯗꯦ꯫ ꯐꯔꯦ, ꯃꯥꯒꯤ ꯋꯥꯁꯦ ꯑꯩ ꯃꯈꯥ ꯇꯥꯔꯔꯣꯏ꯫ ꯑꯩ ꯌꯥꯝ ꯋꯥꯏ ꯔꯣꯃꯤꯂꯥ꯫ ꯃꯃꯥ ꯑꯣꯏꯅꯅꯦ ꯍꯥꯏꯐꯝ ꯈꯪꯗꯅ ꯋꯥꯏ꯫" ꯔꯣꯃꯤꯂꯥꯅ, "ꯏꯆꯥ ꯏꯕꯣꯆꯧꯕꯕꯨ ꯅꯌꯥ ꯑꯣꯏꯅ ꯂꯧꯁꯤꯜꯂꯒ ꯉꯥꯏꯁꯦꯟ ꯍꯔꯥꯎ ꯍꯔꯥꯎ ꯅꯣꯛꯅ ꯈꯦꯅ ꯑꯔꯩ ꯂꯩꯇ ꯇꯥꯊꯣꯛ ꯇꯥꯁꯤꯟ ꯇꯧꯅꯗꯨꯅ ꯍꯤꯡꯃꯤꯟꯅꯕꯕꯨ ꯅꯪꯒꯤ ꯄꯨꯟꯁꯤꯗꯨꯗ ꯌꯥꯝ ꯀꯥꯏꯔꯗ꯭ꯔꯣ?" "ꯀꯃꯥꯂꯤꯅꯤ, ꯅꯪꯁꯦ ꯃꯃꯤꯡ ꯂꯩꯔꯕ ꯑꯣꯖꯥ ꯑꯃꯅꯤ꯫ ꯑꯗꯨꯕꯨ ꯅꯪꯒꯤ ꯊꯃꯣꯏꯗꯨꯗꯒꯤ ꯊꯣꯛꯂꯛꯏꯕ ꯀꯜꯄꯅꯥ ꯃꯌꯥꯝꯗꯨꯗꯤ ꯑꯣꯖꯥ ꯑꯃ ꯑꯣꯏꯅ ꯌꯥꯝ ꯏꯖꯠ ꯂꯩꯅ ꯍꯤꯡꯂꯤꯕ ꯄꯨꯟꯁꯤꯗꯨꯒꯤ ꯋꯥꯍꯟꯊꯣꯛꯇꯤ ꯂꯩꯇ꯭ꯔꯦ꯫ ꯑꯔꯪ ꯑꯔꯥꯛꯇ ꯉꯛꯄ, ꯈꯨꯀꯟ ꯄꯥꯡꯒꯟꯕꯗ ꯉꯥꯎꯕ, ꯍꯥꯌꯔ ꯐꯦꯃꯤꯂꯤꯗ ꯉꯥꯎꯕ, ꯑꯩ ꯃꯉꯥꯏꯔꯦ ꯍꯥꯏꯗꯅ ꯆꯠꯄ ꯀꯥꯟꯅꯗꯦ꯫ ꯑꯣꯖꯥꯒ ꯑꯣꯏꯔꯨꯅꯨ, ꯔꯤꯖꯥꯏꯟ ꯇꯧꯊꯣꯛꯎ꯫ ꯑꯣꯖꯥ ꯑꯣꯏꯔꯒꯅꯦ ꯃꯇꯝ ꯃꯥꯡꯍꯟꯕꯒꯤ ꯁꯔꯨꯛꯅꯦ, ꯌꯨꯝꯗ ꯂꯦꯡꯗꯅ ꯂꯩꯔꯒ ꯇꯥꯛꯄꯤ ꯇꯝꯕꯤꯕ ꯈꯔ ꯋꯥꯠꯍꯧꯔꯕ ꯏꯆꯥꯁꯤꯡꯁꯦ ꯋꯥꯔꯛ ꯋꯥꯇꯦꯝꯃꯒ ꯂꯩꯕꯤꯌꯨ꯫" ꯀꯃꯥꯂꯤꯅꯤꯗꯣ ꯀꯔꯤꯝꯇ ꯈꯨꯝꯅꯤꯡꯕ ꯄꯣꯛꯂꯨꯗ꯭ꯔꯦ꯫ "ꯃꯧ ꯑꯅꯤ, ꯅꯈꯣꯏꯁꯨ ꯅꯤꯉꯣꯜꯅꯤ꯫ ꯌꯨꯝ ꯄꯥꯜꯂꯕ ꯃꯇꯝꯗ ꯃꯧꯒꯤ ꯁꯤꯡꯗ ꯆꯟꯕꯅꯤ꯫ ꯉꯁꯤ ꯅꯈꯣꯏꯅ ꯏꯟꯊꯣꯛꯄꯤꯈ꯭ꯔꯕꯤ ꯅꯆꯟꯗꯣ ꯅꯨꯄꯥ ꯃꯌꯨꯝꯗꯨꯗ ꯀꯌꯥꯝ ꯆꯥꯛꯅ ꯂꯦꯜꯂꯝꯒꯅꯤ, ꯊꯃꯣꯏ ꯄꯦꯟꯅ ꯀꯞꯂꯝꯒꯅꯤ꯫ ꯅꯈꯣꯏ ꯑꯅꯤꯁꯨ ꯅꯆꯟ ꯇꯣꯝꯕꯤꯒꯨꯝ ꯅꯄꯥꯝ ꯂꯝꯗꯝꯅ ꯏꯟꯊꯣꯛꯄꯤꯕ ꯇꯥꯔꯕꯗꯤ ꯅꯈꯣꯏ ꯅꯈꯣꯏꯒꯤ ꯊꯃꯣꯏꯗꯨꯗ ꯀꯔꯤ ꯐꯥꯎꯒꯅꯤ? ꯅꯈꯣꯏ ꯑꯅꯤꯒꯨꯝ ꯃꯂꯌꯥꯁꯨ ꯅꯤꯉꯣꯜꯅꯤ꯫ ꯃꯁꯤꯃꯈꯛꯇꯪꯗꯤꯅꯦ ꯏꯃꯧ ꯑꯅꯤꯗ ꯍꯥꯏꯒꯦ꯫" ꯔꯣꯃꯤꯂꯥꯒꯤ ꯋꯥꯗꯨꯗ ꯃꯧ ꯑꯍꯜ ꯁꯨꯅꯤꯗꯣ ꯔꯣꯃꯤꯂꯥꯗ ꯌꯦꯡꯂꯒ ꯌꯥꯝ ꯀꯤꯅ ꯍꯥꯏꯔꯛꯏ, "ꯏꯃꯥ ꯏꯕꯦꯝꯃ, ꯑꯩꯈꯣꯏꯁꯨ ꯏꯆꯜꯕꯨ ꯌꯥꯝ ꯅꯨꯡꯁꯤꯌꯦ꯫ ꯑꯩꯈꯣꯏꯁꯨ ꯅꯤꯉꯣꯜꯅꯤ, ꯏꯆꯟ ꯇꯣꯝꯕꯤꯁꯨ ꯅꯤꯉꯣꯜꯅꯤ꯫ ꯑꯗꯨꯕꯨ ꯏꯃꯥ ꯏꯕꯦꯝꯃ, ꯃꯧꯅꯤ ꯍꯥꯏꯗꯨꯅꯁꯨ ꯑꯩꯈꯣꯏꯅ ꯀꯔꯤ ꯍꯥꯏꯖꯕ ꯉꯝꯒꯅꯤ? ꯉꯔꯥꯡꯗꯒꯤ ꯏꯆꯜꯒꯤ ꯃꯁꯛ ꯎꯗꯕꯗ ꯋꯥꯔꯤꯕꯅꯤ꯫ ꯃꯥꯒꯤ ꯈꯟꯕꯗ ꯑꯩꯈꯣꯏꯁꯨ ꯊꯃꯣꯏꯁꯦ ꯀꯥꯏꯗꯕ ꯅꯠꯇꯦ, ꯏꯃꯥ ꯏꯕꯦꯝꯃ꯫" ꯔꯣꯃꯤꯂꯥꯅ, "ꯑꯣ, ꯐꯔꯦ ꯐꯔꯦ꯫ ꯅꯈꯣꯏ ꯃꯁꯦꯟ ꯊꯃꯣꯏ ꯃꯆꯦꯠ ꯇꯥꯅ ꯀꯥꯏꯅꯔꯕꯁꯨ ꯅꯆꯜꯗꯨꯗꯤ ꯏꯟꯊꯣꯛꯑꯕ ꯅꯠꯇ꯭ꯔꯣ? ꯑꯩꯅ ꯍꯥꯏꯗꯤ ꯅꯨꯄꯤ ꯑꯃ ꯑꯣꯏꯅ, ꯃꯃꯥ ꯑꯃ ꯑꯣꯏꯅ, ꯃꯆꯥ ꯃꯋꯥꯕꯨ ꯐꯥꯊꯕꯤꯕ ꯍꯥꯏꯕ ꯑꯃ ꯂꯩꯗꯅ, ꯃꯗꯨꯅꯤ ꯑꯩꯅ ꯍꯥꯏꯔꯤꯁꯦ꯫ ꯅꯨꯄꯤ ꯑꯍꯨꯝꯅ ꯃꯥꯡꯖꯤꯜ ꯊꯥꯔꯒ ꯃꯆꯟ ꯃꯆꯥꯕꯨ ꯏꯟꯊꯣꯛꯄꯗꯤ ꯔꯣꯃꯤꯂꯥ ꯂꯩꯔꯤꯈꯩꯗꯤ ꯑꯣꯏꯊꯣꯛꯇꯕꯅꯤ꯫ ꯏꯆꯥ ꯇꯣꯝꯕꯤꯒꯤꯗꯃꯛꯇ ꯑꯩ ꯂꯩꯔꯤ꯫ ꯗꯥꯛꯇꯔ ꯔꯣꯃꯤꯂꯥ ꯂꯩꯔꯤꯉꯩꯗ ꯏꯆꯥꯕꯨ ꯀꯅꯥꯅ ꯏꯟꯊꯣꯛꯇꯧꯔꯤꯕ? ꯏꯃꯨꯡꯁꯤꯅ ꯏꯆꯥꯕꯨ ꯏꯟꯊꯣꯛꯂꯕꯁꯨ ꯑꯩꯅ ꯂꯧꯁꯤꯟꯒꯅꯤ꯫ ꯏꯆꯥꯕꯨ ꯍꯌꯦꯡꯃꯛ ꯑꯩꯒꯤꯗ ꯊꯤꯜꯍꯜꯂꯛꯀꯅꯤ꯫ ꯑꯗꯨꯒ ꯂꯩꯕꯥꯛ ꯄꯨꯡꯖꯥꯎ ꯊꯤꯟꯅ ꯆꯥꯎꯅ ꯂꯨꯍꯣꯡꯒꯅꯤ꯫ ꯄꯤꯗꯠ ꯄꯥꯗꯠꯄ ꯂꯝꯖꯥ ꯁꯔꯥ ꯃꯆꯥ, ꯆꯤꯐ ꯏꯟꯖꯤꯅꯤꯌꯔ ꯏꯕꯣꯆꯧꯕꯕꯨ ꯏꯌꯥ ꯑꯣꯏꯊꯣꯛꯀꯦ꯫ ꯏꯆꯦ ꯏꯕꯦꯝꯃ ꯁꯅꯥꯍꯟꯕꯤꯒ ꯉꯥꯏꯁꯦꯟ ꯑꯣꯏꯒꯦ꯫ ꯏꯕꯦꯝꯃ, ꯆꯠꯂꯁꯤ ꯂꯥꯛꯑꯣ꯫ ꯌꯨꯝꯗꯅꯦ, ꯅꯪ ꯗꯗꯥꯒ ꯅꯅꯝꯃꯒ ꯄꯨꯟꯅ ꯐꯝꯃꯤꯟꯅꯔꯒ ꯏꯆꯥ ꯇꯣꯝꯕꯤꯕꯨꯅꯦ ꯑꯊꯨꯕꯗ ꯂꯨꯍꯣꯡꯅꯕ ꯋꯥ ꯈꯟꯅꯔꯁꯤ꯫ ꯍꯣꯏ, ꯏꯃꯥ꯫ ꯑꯗꯨꯕꯨ ꯅꯥꯀꯟꯗꯒꯤ, "ꯏꯕꯨꯡꯒꯤ ꯏꯕꯦꯝꯃ, ꯄꯥꯕꯨꯡꯒꯤ ꯁꯣꯅꯥꯂꯤ, ꯅꯃꯥ ꯅꯆꯥ ꯂꯥꯛꯑꯝꯃꯤꯗꯅ?" ꯈꯣꯟꯖꯦꯜꯗꯨ ꯇꯥꯕꯗ ꯁꯣꯅꯥꯂꯤ ꯃꯃꯥ ꯃꯆꯥꯗꯣ ꯃꯃꯥꯏꯗꯨ ꯐꯠ ꯂꯩꯊꯣꯔꯛꯏ꯫ ꯑꯗꯨꯕꯨ ꯅꯥꯀꯟꯗ ꯂꯣꯌꯥꯉꯝꯕ ꯂꯦꯞꯄꯒ ꯂꯩꯔꯝꯕꯗꯨꯗ ꯔꯣꯃꯤꯂꯥꯗꯣ ꯌꯥꯝ ꯕꯦꯕꯥꯔ ꯑꯃꯗ ꯍꯥꯏꯔꯛꯏ, "ꯇꯥꯏꯕꯨꯡꯉꯣ, ꯅꯆꯟ ꯂꯥꯛꯏꯌꯦ꯫ ꯏꯆꯥ ꯇꯣꯝꯕꯤꯒꯤ ꯃꯇꯥꯡꯗ ꯇꯥꯏꯕꯨꯡꯉꯣꯒ ꯋꯥꯔꯤ ꯁꯥꯖꯒꯦꯅ ꯅꯆꯟ ꯂꯥꯛꯄꯅꯤ꯫ ꯇꯥꯏꯕꯨꯡꯉꯣ, ꯃꯂꯌꯥꯕꯨ ꯏꯟꯊꯣꯛꯄꯤꯕꯗ ꯂꯦꯞꯂꯕ ꯅꯠꯇ꯭ꯔꯣ?" ꯔꯣꯃꯤꯂꯥꯒꯤ ꯋꯥꯗꯨꯗ ꯂꯣꯌꯥꯗꯣ ꯍꯩꯅꯤꯡꯗꯅ ꯅꯣꯛꯂꯛꯏ꯫ "ꯔꯣꯃꯤꯂꯥ, ꯀꯔꯤ ꯋꯥꯍꯪꯅꯣ ꯅꯪꯅ ꯍꯪꯂꯤꯕꯗꯨꯕꯣ? ꯏꯕꯦꯝꯃ, ꯍꯧꯖꯤꯛꯀꯥꯟ ꯌꯥꯝ ꯆꯥꯎꯈꯠꯂꯦ ꯃꯇꯝꯁꯦ꯫ ꯏꯆꯟ ꯏꯕꯨꯡꯅ ꯑꯉꯥꯡ ꯑꯣꯏꯔꯤꯉꯩꯒꯤ ꯏꯄꯥ ꯏꯃꯥ, ꯑꯣꯖꯥ ꯒꯨꯔꯨꯕꯨ ꯂꯥꯏꯃꯛꯅꯤ ꯈꯟꯅꯈꯤꯕ ꯃꯇꯝꯗꯣ ꯍꯧꯖꯤꯛꯇꯤ ꯑꯣꯏꯗ꯭ꯔꯦꯅꯦ ꯏꯕꯦꯝꯃ꯫ ꯆꯥꯎꯈꯠꯂꯕ ꯀꯝꯄ꯭ꯌꯨꯇꯔ ꯑꯦꯖꯁꯤꯗ ꯀꯔꯝꯕ ꯃꯆꯥ ꯑꯣꯏꯕꯁꯤꯡꯅ ꯃꯃꯥ ꯃꯄꯥꯕꯨ ꯏꯀꯥꯏ ꯈꯨꯝꯅꯕꯤꯕ ꯃꯆꯥ ꯌꯥꯎꯔꯤꯕꯒꯦ? ꯍꯧꯖꯤꯛꯇꯤ ꯏꯕꯨꯡꯁꯤ ꯑꯍꯜ ꯑꯣꯏꯔꯦ, ꯑꯗꯨꯅ ꯏꯆꯥꯁꯤꯡꯒꯤ ꯃꯥꯌꯣꯛꯇ ꯂꯩꯕ ꯄꯥꯝꯗ꯭ꯔꯦꯗꯣ꯫ ꯇꯥꯏꯕꯨꯡꯉꯣ, ꯏꯆꯥꯗꯣ ꯃꯥꯅ ꯄꯥꯝꯖꯕ ꯃꯥꯏꯀꯩꯗ ꯆꯠꯈ꯭ꯔꯦ, ꯑꯗꯨꯕꯨ ꯏꯆꯥꯅ ꯆꯠꯈꯤꯕꯗꯣ ꯐꯠꯇꯕ ꯃꯥꯏꯀꯩꯗ ꯆꯠꯈꯤꯕꯗꯤ ꯅꯠꯇꯦ꯫ ꯏꯕꯨꯡꯉꯣꯅ ꯈ꯭ꯋꯥꯏꯗꯒꯤ ꯅꯨꯡꯁꯤꯖꯕ ꯃꯥꯏꯀꯩꯗꯅꯤ ꯏꯆꯥꯅ ꯆꯠꯈꯤꯕꯗꯣ꯫ ꯑꯗꯨꯕꯨ ꯏꯄꯥ ꯑꯃ ꯂꯩꯔꯤ ꯍꯥꯏꯕꯒꯤ ꯀꯔꯤꯝꯇ ꯈꯟꯕꯤꯗ, ꯃꯄꯥ ꯑꯩꯒꯤ ꯑꯌꯥꯕ ꯌꯥꯎꯗ ꯏꯆꯥꯗꯣ ꯏꯟꯊꯣꯛꯄꯤꯔꯝꯂꯦ꯫ ꯁꯤꯗꯕꯨ ꯃꯄꯥ ꯑꯃꯅꯤ ꯍꯥꯏꯗꯨꯅ ꯅꯕꯨꯡꯕꯨ ꯀꯔꯤ ꯍꯥꯏꯌꯨ ꯍꯥꯏꯕꯅꯣ? ꯏꯕꯦꯝꯃ, ꯃꯆꯥ 10ꯕꯨ ꯄꯣꯛꯀꯦꯔꯥ, ꯁꯨꯞꯅꯒꯤ ꯑꯃꯠꯇꯕꯨ ꯄꯣꯛꯀꯦꯔꯥ, ꯃꯆꯥ ꯈꯨꯗꯤꯡꯃꯛꯀꯤ ꯃꯐꯝꯗ ꯑꯐꯕ ꯃꯃꯥ ꯑꯃꯃꯝꯗꯤ ꯌꯥꯝꯅ ꯗꯔꯀꯥꯔ ꯑꯣꯏ꯫ ꯑꯗꯨꯅ ꯏꯕꯦꯝꯃ, ꯏꯆꯟꯗꯤ ꯑꯐꯕꯤ ꯃꯃꯥ ꯑꯣꯏꯌꯨ꯫ ꯅꯪꯅ ꯑꯐꯕꯤ ꯃꯃꯥ ꯑꯃꯒꯤ ꯁꯛꯂꯣꯟꯗ ꯈꯣꯡꯐꯝ ꯆꯦꯠꯅ ꯂꯦꯡꯗꯅ ꯂꯩꯕ ꯇꯥꯔꯕꯗꯤꯅꯦ, ꯀꯩꯗꯧꯅꯨꯡꯗꯁꯨ ꯅꯆꯥ ꯑꯅꯤꯒꯤ ꯍꯔꯥꯎ ꯃꯤꯅꯣꯛꯇꯣ ꯃꯣꯃꯣꯟ ꯃꯤꯅꯣꯛ ꯃꯥꯡꯂꯣꯏ꯫ ꯃꯇꯝ ꯄꯨꯝꯕꯗ ꯃꯤꯅꯣꯛ ꯇꯝꯒꯅꯤ꯫ ꯏꯆꯥꯁꯤꯡꯕꯨ ꯑꯐꯕ ꯃꯥꯏꯀꯩꯗ ꯂꯝꯖꯤꯡꯕꯤꯗꯨꯅꯅꯦ, ꯃꯤꯅꯣꯛ ꯇꯝꯍꯟꯕ ꯉꯝꯕꯤ ꯃꯃꯥ ꯑꯗꯨꯕꯨ ꯑꯐꯕꯤ ꯃꯃꯥ ꯅꯠꯇꯕ꯭ꯔꯅꯦ ꯏꯕꯦꯝꯃ?" ꯔꯣꯃꯤꯂꯥꯗꯣ ꯂꯣꯌꯥꯒꯤ ꯅꯤꯡꯕ ꯀꯥꯏꯔꯕ ꯃꯇꯧꯁꯤꯗ ꯌꯥꯝꯅ ꯅꯨꯡꯉꯥꯏꯇ꯭ꯔꯦ꯫ ꯃꯥꯅ ꯂꯣꯌꯥꯕꯨ ꯃꯕꯨꯡꯃꯛꯅꯤ ꯈꯟꯖꯕꯅꯤ, ꯌꯥꯝ ꯏꯀꯥꯏ ꯍꯪꯒꯣꯏꯅ ꯆꯠꯆꯕꯅꯤ꯫ ꯍꯧꯖꯤꯛꯁꯨ ꯑꯗꯨꯝ ꯃꯉꯥꯏ, ꯌꯥꯝ ꯕꯦꯕꯥꯔ ꯂꯩꯅꯅꯤ ꯍꯥꯏꯔꯤꯕꯗꯣ꯫ "ꯇꯥꯏꯕꯨꯡꯉꯣ, ꯀꯩꯁꯨ ꯈꯟꯕꯤꯔꯨꯅꯨ꯫ ꯂꯥꯏꯕꯛꯅ ꯇꯝꯂꯝꯕ ꯍꯥꯏꯗꯨꯅꯤ꯫ ꯍꯧꯈ꯭ꯔꯗꯤ ꯍꯧꯈ꯭ꯔꯦ꯫ ꯑꯗꯨꯕꯨ ꯇꯥꯏꯕꯨꯡꯉꯣ, ꯑꯩꯈꯣꯏ ꯃꯂꯌꯥ ꯍꯌꯦꯡ ꯑꯩꯒꯤꯗ ꯊꯤꯟꯕꯤꯔꯛꯑꯣ ꯍꯥꯏꯖꯔꯨꯔꯒꯦ꯫ ꯏꯆꯥ ꯇꯣꯝꯕꯤꯕꯨ ꯅꯆꯜꯅ ꯏꯆꯥ ꯁꯛꯅ ꯆꯥꯎꯅ ꯂꯨꯍꯣꯡꯖꯒꯦ꯫ ꯃꯁꯤꯃꯇꯪꯗꯤ ꯇꯥꯏꯕꯨꯡꯉꯣꯅ ꯌꯥꯕꯤꯌꯨ ꯍꯥꯏꯖꯒꯦꯅ ꯂꯥꯛꯆꯕꯅꯤ꯫ ꯑꯩꯈꯣꯏ ꯑꯁꯨꯛ ꯌꯥꯝꯅ ꯂꯩꯅ ꯂꯩꯅ ꯏꯆꯥꯕꯨ ꯀꯅꯥꯁꯨ ꯂꯩꯖꯗꯕꯤ ꯑꯃꯒꯨꯝ ꯏꯟꯊꯣꯛꯑꯒ ꯊꯝꯕꯤꯗꯧꯔꯤꯅꯣ? ꯅꯆꯜꯒꯤ ꯋꯥꯐꯝꯁꯤ ꯇꯥꯏꯕꯨꯡꯉꯣꯅ ꯑꯃꯨꯛꯇꯗꯤ ꯌꯥꯕꯤꯌꯨ꯫ ꯀꯔꯤꯒꯨꯝꯕ ꯇꯥꯏꯕꯨꯡꯉꯣꯅ ꯌꯥꯕꯤꯗ꯭ꯔꯕ ꯊꯣꯛꯂꯕꯗꯤ ꯅꯆꯜꯗꯤ ꯌꯥꯝ ꯋꯥꯔꯧꯔꯅꯤꯗꯣ꯫ ꯏꯄꯨꯔꯣꯏꯕ ꯂꯩꯔꯤꯉꯩꯗꯒꯤ ꯏꯃꯨꯡ ꯑꯃꯠꯇꯒꯨꯝ ꯂꯣꯏꯅꯔꯛꯑꯕ ꯃꯔꯤꯁꯦ ꯁꯣꯏꯗꯅ ꯇꯠꯂꯅꯤ꯫ ꯏꯆꯥ ꯇꯣꯝꯕꯤꯒꯤ ꯋꯥꯐꯝꯁꯦ ꯅꯆꯜ ꯌꯥꯝ ꯋꯥꯔꯧꯏ ꯇꯥꯏꯕꯨꯡꯉꯣ꯫ ꯇꯥꯏꯕꯨꯡꯉꯣꯅ ꯄꯨꯝꯅꯃꯛ ꯁꯨꯞꯆꯟꯕꯤꯔꯒ ꯏꯆꯥ ꯇꯣꯝꯕꯤꯕꯨ ꯏꯐꯝꯗ ꯁꯤꯟꯅꯕꯤꯔꯣ꯫ ꯔꯣꯃꯤꯂꯥ ꯂꯩꯅ ꯂꯩꯅ ꯏꯆꯥꯅ ꯃꯤꯠꯂꯨ ꯄꯤꯔꯥꯡ ꯀꯪꯗꯅ ꯂꯦꯟꯕꯗꯣ ꯑꯩ ꯌꯦꯡꯕ ꯉꯝꯖꯔꯣꯏ ꯇꯥꯏꯕꯨꯡꯉꯣ꯫" ꯔꯣꯃꯤꯂꯥꯒꯤ ꯋꯥꯗꯨꯗ ꯂꯣꯌꯥꯗꯣ ꯄꯦꯟꯖꯕ ꯃꯤꯅꯣꯛ ꯑꯃ ꯅꯣꯛꯂꯛꯏ꯫ "ꯏꯕꯨꯡꯒꯤ ꯔꯣꯃꯤꯂꯥ, ꯏꯕꯨꯡ ꯉꯁꯤꯗꯤ ꯏꯆꯟꯗ ꯋꯥ ꯈꯔ ꯍꯥꯏꯒꯦ꯫" "ꯍꯥꯏꯕꯤꯌꯨ ꯇꯥꯏꯕꯨꯡꯉꯣ꯫" "ꯑꯁꯨꯛ ꯀꯨꯏꯅ ꯍꯣꯝ ꯗꯤꯄꯥꯔꯠꯃꯦꯟꯁꯤꯗ ꯁꯔꯚꯤꯁ ꯇꯧꯗꯨꯅ ꯂꯥꯛꯄꯁꯦ ꯑꯩꯅ ꯇꯧꯖꯔꯨꯕ, ꯑꯩꯅ ꯍꯣꯠꯅꯖꯔꯨꯕꯒꯤ ꯃꯍꯩ ꯂꯩꯕꯥꯛꯁꯤꯅ ꯑꯩꯕꯨ ꯏꯀꯥꯏ ꯈꯨꯝꯅꯕꯤꯕꯅꯤ꯫ ꯗꯤꯄꯥꯔꯠꯃꯦꯟꯁꯤꯒꯤ ꯑꯣꯏꯅ ꯃꯥꯏꯊꯤꯕ ꯌꯥꯕ ꯊꯕꯛ ꯑꯃꯠꯇ ꯇꯧꯔꯛꯇ꯭ꯔꯤ꯫ ꯑꯗꯨꯕꯨ ꯏꯕꯦꯝꯃ, ꯈꯨꯟꯅꯥꯏꯁꯤꯅ ꯏꯀꯥꯏ ꯈꯨꯝꯅꯕꯤꯔꯤꯕ ꯅꯕꯨꯡꯁꯦ, ꯏꯃꯨꯡꯁꯤꯗꯗꯤ ꯑꯩꯒꯤ ꯅꯨꯄꯤ ꯑꯃꯗꯤ ꯏꯆꯥꯁꯤꯡꯅꯗꯤ ꯑꯩꯕꯨ ꯁꯛ ꯈꯪꯕꯤꯗꯦ꯫ ꯃꯈꯣꯏꯒꯤ ꯃꯐꯝꯗ ꯑꯩꯗꯤ ꯃꯤꯇꯣꯞꯅꯤ, ꯑꯁꯤꯕ ꯑꯃꯒ ꯄꯥꯡꯈꯛ ꯑꯣꯏꯅ ꯈꯟꯕꯤꯕꯅꯤ꯫ ꯅꯕꯨꯡꯒꯤ ꯄꯥꯡꯒꯜ ꯊꯧꯅꯥ ꯂꯩꯇ꯭ꯔꯦ꯫ ꯔꯣꯃꯤꯂꯥ, ꯑꯩꯁꯦ ꯌꯥꯝꯅ ꯋꯥꯏꯅꯦ꯫ ꯏꯆꯥ ꯇꯣꯝꯕꯤꯗꯣ ꯉꯔꯥꯡꯗꯒꯤ ꯎꯗ꯭ꯔꯤ꯫ ꯃꯥꯕꯨ ꯀꯔꯝ ꯂꯦꯜꯂꯤꯒꯕ?" ꯀꯃꯥꯂꯤꯅꯤꯒ ꯃꯆꯥ ꯃꯃꯧꯁꯤꯡꯒꯗꯣ ꯂꯣꯌꯥꯅ ꯉꯥꯡꯂꯤꯕꯗꯨ ꯇꯨꯃꯤꯟ ꯇꯥꯏ꯫ ꯂꯣꯌꯥꯅ ꯑꯃꯨꯛ, "ꯏꯆꯥꯗꯣ ꯃꯄꯥ ꯑꯩꯅ ꯌꯥꯝ ꯆꯥꯎꯅ ꯂꯨꯍꯣꯡꯅꯤꯡꯏ꯫ ꯑꯗꯨꯕꯨ ꯃꯄꯥ ꯑꯃꯅꯤ ꯍꯥꯏꯕꯗ ꯃꯇꯤꯛ ꯁꯨꯛꯆꯥ ꯆꯥꯗ꯭ꯔꯕ ꯑꯩꯅ ꯏꯆꯥꯕꯨ ꯀꯔꯝꯕ ꯀꯟꯗꯤꯁꯟꯗ ꯂꯧꯁꯤꯟꯕꯤꯁꯤꯒꯦ ꯍꯥꯏꯅ ꯁꯨꯝ ꯈꯟꯕꯅꯤ꯫ ꯍꯌꯦꯡ ꯅꯣꯡꯉꯥꯟꯕꯒ ꯏꯕꯨꯡꯁꯦ ꯅꯪꯒꯤꯗ ꯂꯥꯛꯑꯒꯦ꯫ ꯅꯃꯥ ꯅꯆꯥꯒ ꯇꯥꯟꯅꯔꯒꯅꯦ ꯏꯆꯥꯕꯨ ꯂꯧꯁꯤꯟꯕꯤꯌꯨ꯫ ꯂꯨꯍꯣꯡꯕꯗ ꯆꯪꯒꯗꯕ ꯄꯩꯁꯥ ꯄꯨꯝꯕ ꯏꯕꯨꯡꯅ ꯂꯣꯏꯅꯃꯛ ꯄꯤꯔꯛꯀꯦ꯫ ꯅꯪꯒꯤ ꯌꯨꯝꯗ ꯏꯆꯥꯒꯤ ꯂꯨꯍꯣꯡꯕꯒꯤ ꯊꯧꯔꯥꯡꯗꯨꯗꯗꯤ ꯄꯥꯡꯊꯣꯛꯄꯤꯌꯨ ꯍꯥꯏꯒꯦꯅꯅꯦ ꯏꯕꯨꯡ ꯂꯥꯛꯀꯦ ꯈꯜꯂꯝꯕꯅꯤ꯫ ꯑꯗꯨꯕꯨ ꯏꯆꯟꯅ ꯂꯥꯛꯑꯒ ꯏꯆꯥꯕꯨ ꯂꯧꯁꯤꯜꯂꯅꯤ ꯍꯥꯏꯕꯁꯦ ꯏꯕꯨꯡ ꯄꯦꯜꯂꯦ꯫ ꯏꯕꯦꯝꯃ, ꯏꯆꯟꯗꯤ ꯄꯨꯛꯆꯦꯜ ꯆꯥꯎꯕꯤꯅꯤ, ꯃꯤꯅꯨꯡꯁꯤ ꯂꯩꯕꯤꯅꯤ꯫ ꯃꯤꯆꯥꯕꯧ ꯈꯨꯗꯤꯡꯃꯛ ꯅꯆꯥ ꯑꯣꯏꯅ ꯈꯟꯕ ꯉꯝꯕꯤꯅꯤ꯫ ꯃꯁꯤꯃꯛꯅ ꯅꯪꯕꯨ ꯗꯥꯛꯇꯔ ꯔꯣꯃꯤꯂꯥ ꯍꯥꯏꯗꯅ ꯃꯤꯌꯥꯝꯅ ꯈꯪꯅꯔꯤꯕꯅꯤ꯫ ꯏꯕꯦꯝꯃ, ꯏꯆꯥꯒꯤ ꯑꯄꯥꯝꯕꯁꯤꯃꯇꯪꯗꯤ ꯏꯆꯟꯅꯅꯦ ꯊꯨꯡꯍꯟꯕꯤꯌꯨ꯫ ꯏꯆꯥ ꯇꯣꯝꯕꯤ ꯅꯪꯒꯤ ꯅꯐꯝꯗ ꯁꯤꯟꯅꯔꯕꯅꯤ꯫ ꯔꯤꯀꯤꯒ ꯁꯣꯅꯥꯂꯤꯒ ꯏꯇꯥꯎ ꯄꯥꯏꯈꯣꯝꯕꯅ ꯏꯐꯝꯗ ꯁꯤꯟꯅꯔꯝꯕꯁꯨ ꯁꯤꯟꯅꯔꯝꯃꯕꯅꯤ꯫ ꯑꯩꯁꯨ ꯃꯆꯤꯟ ꯃꯅꯥꯎꯕꯨ ꯏꯇꯥꯎꯅ ꯁꯪꯁꯥꯔꯁꯤ ꯊꯥꯗꯣꯛꯑꯒ ꯆꯠꯈꯤꯕ ꯃꯤꯀꯨꯞꯇꯨꯗꯒꯤ ꯉꯁꯤ ꯐꯥꯎꯕ ꯏꯆꯥꯃꯛꯅꯤ ꯈꯟꯅ ꯂꯥꯞꯁꯦꯟ ꯁꯦꯟꯅꯔꯤ꯫ ꯅꯪꯅ ꯉꯁꯤ ꯏꯆꯥ ꯇꯣꯝꯕꯤꯒꯤꯗꯃꯛꯇ ꯑꯩ ꯂꯩꯔꯤ ꯍꯥꯏꯗꯨꯅ ꯊꯧꯅꯥ ꯂꯩꯅ ꯆꯣꯡꯊꯣꯛꯄꯤꯔꯛꯄꯁꯦ ꯏꯕꯨꯡꯅ ꯅꯪꯕꯨ ꯂꯥꯏꯅꯗꯤ ꯂꯧꯕ ꯉꯝꯂꯣꯏ꯫ ꯌꯥꯝ ꯄꯦꯟꯖꯩ꯫ ꯏꯕꯨꯡꯒꯤ ꯊꯃꯣꯏꯅꯅꯦ ꯏꯆꯜꯕꯨ ꯍꯥꯏꯅꯤꯡꯉꯥꯏ ꯂꯩꯇꯅ ꯄꯦꯟꯖꯩ꯫ ꯏꯕꯦꯝꯃ, ꯅꯨꯄꯤꯗꯤ ꯅꯨꯄꯤ ꯑꯣꯏꯅ ꯂꯩ꯫ ꯃꯃꯥ ꯍꯥꯏꯕꯗꯨꯒꯤ ꯃꯤꯡꯊꯣꯜ ꯐꯪꯂꯕꯤ ꯃꯃꯥ ꯅꯣꯏꯗꯤꯅꯦ, ꯃꯆꯥ ꯄꯨꯝꯅꯃꯛꯀꯤ ꯄꯨꯛꯆꯦꯜ ꯆꯥꯎꯕꯤ, ꯊꯃꯣꯏ ꯁꯦꯡꯕꯤ, ꯑꯁꯦꯡꯕꯤ ꯃꯃꯥ ꯑꯣꯏꯅ ꯂꯩ꯫ ꯃꯆꯥ 10 ꯄꯣꯛꯇꯨꯅꯁꯨ ꯂꯝ ꯊꯨꯝꯅ ꯆꯤꯡꯃꯨꯛ ꯋꯥꯡꯅ ꯄꯩꯗꯨꯅ ꯂꯩꯗꯨꯅꯁꯨ ꯑꯆꯥꯎ ꯑꯔꯝ ꯄꯥꯝꯕꯤ, ꯑꯩ ꯃꯉꯥꯏꯔꯦ ꯍꯥꯏꯅ ꯆꯠꯆꯕꯤ, ꯏꯆꯥ ꯃꯤꯆꯥ ꯌꯣꯡꯂꯩ ꯃꯦꯂꯩ ꯅꯥꯏꯕꯤ, ꯑꯩꯒꯤ ꯏꯆꯥ ꯏꯅꯥꯎꯇꯕꯨ ꯏꯆꯥ ꯑꯣꯏꯅ ꯈꯟꯖꯕꯤ, ꯃꯤꯒꯤ ꯃꯆꯥꯕꯨꯅ ꯇꯨꯃꯤꯠ ꯀꯥꯡꯒꯨꯝ ꯈꯟꯕꯤ, ꯑꯗꯨꯒꯨꯝꯂꯕꯤ ꯃꯃꯥ ꯑꯃꯒꯤ ꯃꯆꯥꯁꯤꯡꯒꯤ ꯄꯨꯟꯁꯤꯗꯣ ꯀꯥꯡꯈꯣꯡ ꯆꯥꯔꯣꯏꯗꯕꯒꯤ ꯃꯆꯥꯛ ꯂꯩꯇꯦ꯫ ꯏꯕꯦꯝꯃ, ꯑꯗꯨꯅ ꯃꯃꯥ ꯑꯣꯏꯕꯤ ꯅꯪꯗꯤ ꯃꯆꯥꯁꯤꯡꯒꯤ ꯑꯄꯥꯝꯕ ꯈꯪꯅ, ꯅꯆꯥꯒꯤ ꯏꯍꯨꯜ ꯈꯪꯅꯅꯦ, ꯅꯆꯥꯁꯤꯡꯒꯤ ꯃꯥꯏꯀꯩ ꯃꯔꯤꯗ ꯑꯐꯕ, ꯑꯁꯦꯡꯕ, ꯑꯆꯨꯝꯕꯤ ꯂꯝꯕꯤ ꯁꯦꯝꯕꯤꯕ ꯉꯝꯕꯤ ꯑꯁꯦꯡꯕ ꯃꯃꯥ ꯑꯣꯏꯌꯨ꯫ ꯑꯗꯨꯒꯨꯝꯂꯕ ꯃꯃꯥꯗꯨꯒꯤ ꯃꯔꯨꯝ ꯊꯨꯞꯅ ꯍꯤꯡꯂꯤꯕꯤ ꯃꯆꯥ ꯑꯃꯠꯇꯅꯅꯦ ꯑꯔꯥꯟꯕ ꯂꯝꯕꯤꯗ ꯈꯣꯡ ꯊꯥꯡꯗꯨꯅ ꯈꯛ ꯆꯠꯂꯣꯏ꯫ ꯃꯥꯏ ꯄꯥꯛꯄ ꯌꯥꯕ ꯑꯆꯨꯝꯕ ꯂꯝꯕꯤꯗꯣ ꯑꯗꯨꯗꯇ ꯇꯥꯟꯅꯔꯛꯀꯅꯤ꯫ ꯃꯄꯨꯔꯣꯏꯕꯒꯤ ꯀꯣꯆꯤ ꯊꯥꯡꯕ ꯋꯥꯍꯩ ꯀꯌꯥꯅ ꯀꯃꯥꯂꯤꯅꯤ ꯔꯣꯃꯤꯂꯥꯒꯤ ꯃꯥꯡꯗ ꯏꯀꯥꯏꯕ ꯐꯥꯎꯏ꯫ ꯑꯗꯨꯕꯨ ꯃꯗꯨꯃꯛꯅ ꯃꯆꯥꯅꯨꯄꯤ ꯃꯂꯌꯥꯕꯨ ꯊꯃꯣꯏꯅꯨꯡꯗ ꯍꯦꯟꯅ ꯍꯦꯟꯅ ꯁꯤꯡꯅꯕꯗꯤ ꯂꯦꯞꯄ ꯅꯠꯇꯦ꯫ ꯂꯣꯌꯥꯗꯨꯁꯨ ꯑꯃꯨꯛ ꯃꯥ ꯃꯈꯥ ꯇꯥꯔꯛꯏ꯫ "ꯔꯣꯃꯤꯂꯥ, ꯑꯩ ꯌꯥꯝ ꯋꯥꯏ꯫ ꯏꯆꯥ ꯇꯣꯝꯕꯤꯗꯣ ꯉꯔꯥꯡꯗꯒꯤ ꯎꯗ꯭ꯔꯤ꯫ ꯉꯔꯥꯡꯗꯒꯤ ꯏꯆꯥ ꯃꯁꯛ ꯎꯗ꯭ꯔꯤ꯫ ꯅꯨꯡꯁꯤꯔꯕꯤ ꯏꯆꯥꯒꯤ ꯈꯣꯏꯊꯨꯝꯅꯔꯕ ꯈꯣꯟꯖꯦꯜꯅ ꯄꯥꯕꯨꯡ ꯍꯥꯏꯅ ꯀꯧꯔꯛꯄꯗꯣ ꯏꯕꯨꯡꯒꯤ ꯅꯥꯀꯣꯡꯁꯤꯗ ꯇꯥꯕ ꯐꯪꯗꯕ, ꯏꯆꯥꯒꯤꯅꯦ ꯈꯣꯟꯖꯦꯜ ꯇꯥꯗꯕꯁꯦ ꯏꯕꯨꯡ ꯌꯥꯝ ꯋꯥꯏ꯫ ꯏꯆꯥ ꯇꯣꯝꯕꯤ, ꯄꯥꯕꯨꯡꯒꯤ ꯑꯌꯤꯡꯕꯤ, ꯅꯪ ꯄꯥꯕꯨꯡꯕꯨ ꯋꯥꯔꯧꯕ꯭ꯔꯣ? ꯏꯄꯥꯅ ꯃꯇꯤꯛ ꯆꯥꯗꯕꯅ ꯏꯆꯥꯒꯤꯗꯃꯛꯇ ꯏꯄꯥ ꯂꯩꯔꯤ ꯍꯥꯏꯅ ꯄꯥꯡꯒꯜ ꯊꯣꯛꯅ ꯂꯦꯞꯄꯁꯨ ꯏꯄꯥꯅ ꯉꯝꯗꯕ꯫ ꯅꯪ ꯏꯄꯥꯕꯨ ꯋꯥꯔꯧꯒꯅꯨꯀꯣ, ꯏꯆꯥ ꯇꯣꯝꯕꯤ꯫" ꯅꯨꯄꯥ ꯑꯣꯏꯖꯔꯕꯁꯨ ꯂꯣꯌꯥꯗꯣ ꯃꯄꯤ ꯇꯥꯅ ꯍꯤꯛ ꯍꯤꯛ ꯂꯥꯎꯅ ꯀꯞꯂꯦ꯫ "ꯇꯥꯏꯕꯨꯡꯉꯣ, ꯀꯩꯁꯨ ꯈꯟꯕꯤꯒꯅꯨ꯫ ꯏꯆꯥ ꯇꯣꯝꯕꯤꯒꯤꯗꯃꯛꯇ ꯅꯆꯜ ꯂꯩꯔꯤꯁꯤꯗꯤ꯫ ꯇꯥꯏꯕꯨꯡꯉꯣꯒꯤ ꯑꯄꯥꯝꯕ ꯈꯨꯗꯤꯡ ꯅꯆꯜꯅ ꯂꯣꯏꯅ ꯄꯥꯡꯊꯣꯛꯆꯒꯅꯤ꯫ ꯍꯌꯦꯡꯃꯛꯅꯦ ꯏꯆꯥꯕꯨ ꯑꯩꯒꯤꯗ ꯊꯤꯜꯂꯛꯅꯕ ꯅꯨꯄꯥ ꯃꯌꯨꯝꯗ ꯈꯪꯍꯟꯖꯔꯒꯦ꯫ ꯄꯣꯊꯥꯕꯤꯍꯧꯔꯣ ꯇꯥꯏꯕꯨꯡꯉꯣ, ꯅꯆꯜꯁꯨ ꯍꯟꯈ꯭ꯔꯒꯦ꯫" "ꯆꯠꯂꯣ, ꯆꯠꯂꯣ꯫ ꯅꯃꯥ ꯅꯆꯥ ꯊꯦꯡꯖꯤꯜꯂꯛꯇ꯭ꯔꯤꯉꯩꯁꯤꯗ ꯍꯟꯅꯕ ꯇꯧꯔꯣ꯫ ꯏꯆꯥꯕꯨ ꯅꯪꯒꯤꯗ ꯊꯤꯜꯂꯛꯑ ꯃꯇꯨꯡ ꯃꯈꯥ ꯇꯥꯕ ꯀꯔꯤ ꯇꯧꯁꯤꯒꯦ ꯍꯥꯏꯕꯗꯣ ꯏꯆꯟ ꯏꯕꯨꯡ ꯀꯨꯞꯅ ꯇꯥꯟꯅꯁꯤ꯫ ꯉꯁꯤꯒꯤꯗꯤꯅꯦ ꯅꯃꯥ ꯅꯆꯥ ꯍꯜꯂꯣꯀꯣ꯫" "ꯐꯅꯤ ꯇꯥꯏꯕꯨꯡꯉꯣ꯫" ꯑꯁꯤ ꯍꯥꯏꯔꯝꯂꯒ ꯔꯣꯃꯤꯂꯥꯒ ꯁꯣꯅꯥꯂꯤꯒꯗꯨ ꯊꯣꯛꯈ꯭ꯔꯦ꯫ ꯁꯣꯅꯥꯂꯤꯒ ꯔꯣꯃꯤꯂꯥꯒꯗꯣ ꯊꯣꯛꯈꯤꯕꯗ ꯉꯥꯏꯔꯤ꯫ ꯊꯣꯡꯖꯤꯟ ꯐꯥꯎꯕ ꯌꯧꯗ꯭ꯔꯤ꯫ ꯃꯥꯂꯦꯝꯅ, "ꯁꯣꯅꯥꯂꯤ!" ꯁꯣꯅꯥꯂꯤ ꯈꯣꯟꯖꯦꯜꯗꯨꯗ ꯊꯥꯡꯂꯝꯕ ꯈꯣꯡꯊꯥꯡꯗꯣ ꯆꯞ ꯂꯦꯞꯄꯤ꯫ ꯔꯣꯃꯤꯂꯥꯁꯨ ꯂꯦꯞꯄꯤ꯫ ꯃꯃꯥꯏꯗꯨ ꯇꯞꯅ ꯂꯩꯁꯤꯜꯂꯛꯑꯒ ꯃꯥꯂꯦꯝꯗ ꯄꯨꯂꯞ ꯑꯣꯏꯅ ꯌꯦꯡꯂꯛꯏ꯫ "ꯁꯣꯅꯥꯂꯤ, ꯏꯃꯥ ꯏꯕꯦꯝꯃ, ꯆꯥꯛ ꯆꯥꯔꯒ ꯑꯣꯏꯅ ꯍꯟꯕꯤꯔꯣ꯫ ꯆꯥꯛ ꯆꯥꯕ ꯇꯣꯛꯂꯒ ꯊꯦꯡꯂꯕꯁꯨ ꯊꯦꯡꯅ ꯅꯆꯥꯅ ꯌꯨꯝ ꯐꯥꯎꯕ ꯊꯤꯟꯖꯒꯦ꯫ ꯏꯆꯟꯒ ꯆꯥꯛ ꯆꯥꯃꯤꯟꯅꯒꯦ꯫ ꯏꯃꯥ ꯏꯕꯦꯝꯃ, ꯄꯥꯕꯨꯡꯅ ꯁꯔꯦꯡ ꯂꯩꯔꯛꯄꯅꯤ꯫ ꯉꯥꯁꯨ ꯑꯩꯅ ꯁꯦꯝꯖꯔꯝꯃꯕꯅꯤ, ꯀꯨꯏꯔꯣꯏ꯫ ꯏꯃꯥ ꯏꯕꯦꯝꯃ, ꯊꯣꯏꯕꯤ, ꯉꯁꯤꯗꯤ ꯇꯥꯝꯆꯥꯒ ꯆꯥꯛ ꯆꯥꯃꯤꯟꯅꯈꯤꯁꯦ꯫" ꯃꯥꯂꯦꯝꯒꯤ ꯋꯥꯗꯨꯗ ꯔꯣꯃꯤꯂꯥꯗꯣ ꯀꯩꯅꯣꯝꯃ ꯍꯥꯏꯒꯦꯅ ꯇꯧꯕꯅꯤ, ꯑꯗꯨꯕꯨ ꯅꯪꯍꯧꯗ꯭ꯔꯦ꯫ ꯂꯣꯌꯥꯅ ꯃꯥꯂꯦꯝꯒꯤ ꯋꯥꯗꯣ ꯃꯔꯛ ꯐꯠ ꯊꯠꯈ꯭ꯔꯦ꯫ "ꯏꯄꯥꯒꯤ ꯃꯥꯂꯦꯝ, ꯉꯁꯤꯒꯤ ꯆꯥꯛꯂꯦꯟꯁꯤ ꯏꯆꯥ ꯄꯤꯕ ꯑꯍꯨꯝꯅ ꯈ꯭ꯋꯥꯏꯗꯒꯤ ꯄꯥꯝꯖꯕ ꯅꯆꯟꯒ ꯀꯥꯏꯅꯕ ꯅꯨꯃꯤꯠꯀꯤ ꯍꯔꯥꯎꯕ ꯐꯣꯡꯗꯣꯛꯄꯒꯤ ꯆꯥꯛꯂꯦꯟ ꯑꯃꯒꯤꯗꯃꯛꯇ ꯏꯄꯥꯅ ꯁꯔꯦꯡ ꯂꯩꯕꯅꯤ꯫ ꯅꯤꯉꯣꯜ ꯑꯣꯏꯕꯤ ꯑꯃꯅ ꯃꯄꯥꯝ ꯂꯝꯗꯝꯒꯤ ꯃꯕꯨꯡ ꯃꯧꯄ꯭ꯋꯥꯁꯤꯡꯗ ꯑꯃꯨꯛ ꯍꯟꯅ ꯌꯦꯜꯂꯛꯑꯔꯣꯏ ꯍꯥꯏꯕꯒꯤꯗꯃꯛꯇ ꯃꯕꯨꯡꯁꯤꯡꯒꯤ ꯑꯣꯏꯕ ꯍꯔꯥꯎ ꯅꯨꯡꯉꯥꯏꯕ ꯐꯣꯡꯗꯣꯛꯄꯒꯤ ꯍꯔꯥꯎꯕ ꯃꯩꯇꯩ ꯁꯔꯦꯡ ꯃꯊꯦꯜꯒꯤ ꯆꯥꯛꯂꯦꯟꯕꯨ ꯃꯤꯇꯣꯝꯅ ꯆꯥꯕ ꯍꯧꯅꯕ꯭ꯔꯣ? ꯃꯃꯥ ꯃꯆꯥꯗꯤ ꯉꯁꯤꯒꯤ ꯏꯆꯥ ꯄꯤꯕ ꯑꯍꯨꯝꯁꯤꯒꯤ ꯅꯨꯡꯉꯥꯏꯕ ꯐꯣꯡꯗꯣꯛꯄꯒꯤ ꯆꯥꯛꯂꯦꯟꯁꯤꯗ ꯃꯤꯇꯣꯞꯅꯤ, ꯃꯤꯇꯣꯞ ꯌꯥꯎꯕ ꯌꯥꯗꯦ꯫" ꯂꯣꯌꯥꯒꯤ ꯋꯥꯗꯨꯗ ꯃꯥꯂꯦꯝꯗꯣ ꯃꯄꯥ ꯑꯣꯏꯖꯔꯕꯁꯨ ꯏꯀꯥꯏ ꯅꯨꯡꯁꯤ ꯌꯥꯅꯔꯦ꯫ ꯃꯈꯥ ꯇꯥꯕ ꯉꯝꯗ꯭ꯔꯦ꯫ ꯂꯣꯌꯥꯗꯣ ꯁꯣꯅꯥꯂꯤ ꯃꯃꯥ ꯃꯆꯥꯗ ꯑꯣꯟꯁꯤꯜꯂꯒ ꯑꯃꯨꯛ ꯍꯥꯏꯔꯛꯏ, "ꯔꯣꯃꯤꯂꯥ, ꯅꯪꯅꯁꯨ ꯍꯦꯟꯅ ꯈꯪꯂꯝꯒꯅꯤ꯫ ꯄꯤꯕꯥ ꯑꯣꯏꯕꯁꯤꯡꯅ ꯃꯆꯦ ꯃꯆꯟꯁꯤꯡꯕꯨ, ꯃꯌꯨꯝ ꯃꯀꯩꯕꯨ ꯍꯦꯛ ꯄꯥꯟꯈ꯭ꯔꯕꯗꯤ ꯃꯈꯣꯏꯒꯤ ꯃꯐꯝꯗ ꯌꯦꯜꯍꯟꯅꯤꯡꯗꯦ ꯍꯥꯏꯕ꯫ ꯑꯗꯨꯕꯨ ꯏꯕꯦꯝꯃ, ꯃꯕꯨꯡ ꯑꯍꯨꯝꯒꯤ ꯃꯅꯨꯡꯗ ꯃꯅꯤꯡ ꯇꯝꯖꯔꯝꯕꯤ ꯏꯃꯨꯡꯁꯤꯒꯤ ꯅꯤꯉꯣꯜ ꯑꯣꯏꯔꯝꯕꯤ ꯑꯩꯒꯤ ꯃꯂꯌꯥ ꯉꯁꯤꯗꯤ ꯃꯄꯥꯝ ꯂꯝꯗꯝ ꯊꯥꯗꯣꯛꯂꯝꯃꯤ꯫ ꯌꯨꯝꯕꯥꯜ ꯄꯨꯟꯁꯤꯗ ꯈꯣꯡꯗꯥꯈ꯭ꯔꯦ꯫ ꯃꯕꯨꯡꯁꯤꯡꯒꯤ ꯃꯐꯝꯗ ꯑꯃꯨꯛ ꯍꯟꯅ ꯌꯦꯠꯂꯔꯣꯏ ꯍꯥꯏꯕꯒꯤ ꯍꯔꯥꯎ ꯅꯨꯡꯉꯥꯏꯕꯒꯤ ꯑꯣꯏꯕ ꯃꯩꯇꯩ ꯁꯔꯦꯡ ꯃꯊꯦꯜꯒꯤ ꯍꯥꯎꯔꯕ ꯆꯥꯛꯂꯦꯟ ꯑꯃ ꯅꯕꯨꯡꯅ ꯏꯆꯥ ꯑꯍꯨꯝꯒꯤꯗꯃꯛꯇ ꯁꯤꯟꯕꯅꯤ꯫ ꯅꯃꯥ ꯅꯆꯥꯕꯨ ꯏꯆꯟꯅꯤ, ꯏꯆꯥꯅꯤ, ꯅꯨꯡꯁꯤ ꯍꯥꯏꯗꯨꯅꯁꯨ ꯏꯆꯥ ꯄꯤꯕ ꯑꯍꯨꯝꯒꯤ ꯅꯨꯡꯉꯥꯏꯕ ꯐꯣꯡꯗꯣꯛꯄꯒꯤ ꯆꯥꯛꯂꯦꯟꯁꯤ ꯏꯕꯨꯡꯅ ꯅꯃꯥ ꯅꯆꯥꯕꯨ ꯌꯥꯎꯍꯟꯅꯤꯡꯗꯕ꯫ ꯑꯗꯨꯅꯅꯤ ꯉꯁꯤ ꯅꯨꯃꯤꯗꯥꯡꯒꯤ ꯆꯥꯛꯂꯦꯟꯁꯤ ꯏꯕꯨꯡꯅ ꯅꯃꯥ ꯅꯆꯥꯗ ꯍꯥꯏꯔꯕꯅꯤ꯫ ꯆꯠꯂꯣ, ꯆꯠꯂꯣ꯫ ꯏꯆꯥꯒꯤ ꯃꯦꯟ ꯇꯥꯔꯕ ꯃꯇꯨꯡ ꯏꯄꯥ ꯏꯆꯥ ꯑꯩꯈꯣꯏꯁꯨꯅꯦ ꯄꯨꯟꯅ ꯍꯥꯎꯔꯕ ꯆꯥꯛꯂꯦꯟ ꯑꯃ ꯆꯥꯃꯤꯟꯅꯅꯕ ꯏꯕꯨꯡꯅ ꯁꯤꯟꯒꯅꯤ꯫" ꯂꯣꯌꯥꯒꯤ ꯋꯥꯍꯩ ꯑꯃꯃꯝꯅ ꯑꯥꯔꯊ ꯆꯥꯝꯃ ꯆꯥꯝꯃꯒꯤ ꯋꯥꯍꯟꯊꯣꯛ ꯂꯩꯔꯕ ꯋꯥꯍꯩꯁꯤꯡꯗꯨ ꯇꯥꯕꯗ, ꯃꯤ ꯑꯃꯅ ꯋꯥꯍꯩ ꯑꯃ ꯍꯥꯏꯔꯛꯄ ꯃꯇꯝꯗ ꯍꯥꯏꯔꯛꯂꯤꯕ ꯋꯥꯍꯩꯗꯨꯒꯤ ꯑꯥꯔꯊ ꯇꯔꯦꯠ ꯇꯔꯥ ꯊꯣꯛꯅ ꯍꯟꯗꯣꯛꯄ ꯉꯝꯕꯤ ꯔꯣꯃꯤꯂꯥꯗꯣ ꯀꯃꯥꯂꯤꯅꯤꯒ ꯃꯉꯥꯜꯒ ꯂꯪꯋꯥꯟꯕꯒꯗ ꯃꯃꯤꯠꯇꯣ ꯑꯃꯨꯛꯇꯪ ꯌꯥꯝ ꯄꯦꯟꯗꯅ ꯌꯦꯡꯂꯝꯂꯒ ꯃꯆꯥꯅꯨꯄꯤ ꯁꯣꯅꯥꯂꯤꯒꯤ ꯈꯨꯗꯥꯡꯗꯣ ꯄꯥꯏꯔꯒ ꯆꯤꯡꯂꯒ ꯏꯃꯨꯡꯗꯨꯗꯒꯤ ꯊꯣꯛꯈ꯭ꯔꯦ꯫ ꯂꯣꯌꯥꯗꯣ ꯊꯣꯛꯈꯤꯕ ꯃꯃꯥ ꯃꯆꯥꯕꯨ ꯃꯃꯤꯠ ꯀꯨꯞꯇꯅ ꯌꯦꯡꯖꯍꯧꯏ꯫ ꯍꯥꯏꯁꯤꯔꯥ, ꯂꯩꯔꯥꯡ ꯃꯍꯥꯛꯇꯣ ꯁꯤꯡꯉꯦꯜꯂꯛꯇꯒꯤ ꯑꯊꯣꯏꯕꯤꯅꯤ, ꯂꯩꯔꯥꯡꯂꯛꯇꯒꯤ ꯑꯍꯦꯟꯕꯤꯅꯤ, ꯅꯨꯄꯤꯖꯥꯠꯂꯛꯇꯒꯤ ꯇꯌꯦꯡꯕꯤꯅꯤ, ꯂꯩꯔꯥꯡꯂꯛꯇꯒꯤꯁꯨ ꯇꯅꯧꯕꯤꯅꯤ꯫ ꯂꯩꯔꯥꯡ ꯂꯩꯁꯥ ꯇꯝꯖꯗ꯭ꯔꯤꯕꯅꯤ, ꯁꯤꯡꯉꯦꯜ ꯂꯩꯔꯥꯡ ꯄꯣꯝꯁꯥꯠꯅꯕꯤꯅꯤ꯫ ꯃꯥꯏꯊꯣꯡ ꯊꯝꯕꯥꯜ ꯌꯦꯡꯂꯕꯁꯨ ꯅꯨꯡꯁꯤ ꯃꯥꯏꯊꯣꯡ ꯑꯣꯏꯖꯕꯤꯅꯤ꯫ ꯂꯩꯍꯤꯇꯕꯨ ꯄꯥꯝꯖꯕꯤ ꯈ꯭ꯋꯥꯡꯖꯦꯡꯕ ꯈꯣꯏꯃꯨ ꯃꯥꯒꯤꯗꯤ ꯁꯨꯃꯠ ꯌꯥꯏꯕ ꯑꯣꯏꯔꯤꯕꯤ꯫ ꯈꯣꯟꯖꯦꯜ ꯃꯥꯒꯤ ꯇꯥꯔꯨꯔꯒꯁꯨ ꯈꯣꯏꯊꯨꯝꯅꯕꯤ ꯈꯣꯟꯖꯦꯜꯅꯤꯗꯣ꯫ ꯄꯂꯦꯝ ꯄꯟꯊꯧ ꯑꯅꯤꯒꯤꯗꯤ ꯑꯌꯨꯛꯀꯤꯅ ꯀꯣꯔꯧ ꯑꯣꯏ, ꯅꯨꯃꯤꯗꯥꯡꯒꯤꯅ ꯊꯥꯖ ꯑꯣꯏ꯫ ꯃꯕꯨꯡ ꯇꯔꯦꯠꯀꯤꯅ ꯊꯕꯥꯇꯣꯟꯒꯨꯝ ꯀꯦꯅ ꯃꯧꯅ ꯁꯦꯠꯅꯤꯡꯕꯗ ꯁꯦꯠ, ꯆꯥꯅꯤꯡꯕꯗ ꯆꯥ ꯍꯥꯏꯅ ꯍꯨꯝꯅ ꯂꯩꯖꯔꯝꯕꯤ ꯄꯣꯝꯁꯥꯠꯅꯕꯤ ꯂꯩꯔꯥꯡ ꯀꯣꯂꯣꯏ ꯃꯤꯡꯂꯦꯟꯅ ꯃꯂꯌꯥ ꯀꯧꯕꯤꯗꯨ ꯆꯠꯈ꯭ꯔꯦ꯫ ꯄꯨꯟꯁꯤꯒꯤ ꯑꯔꯣꯏꯕ ꯑꯣꯏꯅ ꯃꯄꯥꯝ ꯂꯝꯗꯝ ꯊꯥꯗꯣꯛꯂꯝ꯫ ꯄꯨꯟꯁꯤ ꯕꯁꯟꯇꯒꯤ ꯑꯌꯨꯛꯅ ꯂꯥꯛꯂꯕꯗ ꯃꯥꯏꯊꯣꯡ ꯃꯥꯗꯤ ꯃꯀꯥ ꯂꯥꯝꯖ, ꯈꯣꯏꯔꯨꯝ ꯃꯣꯃꯣꯟ ꯅꯣꯛꯆ, ꯍꯔꯥꯎ ꯃꯤꯅꯣꯛꯀ ꯏꯔꯣꯏꯅꯅ ꯌꯧꯈ꯭ꯔꯦ ꯃꯥꯟꯖ ꯃꯀꯥꯗ꯫ ꯍꯜꯂꯛꯂꯔꯣꯏ ꯑꯃꯨꯛ ꯍꯟꯅ ꯃꯄꯥꯝ ꯂꯝꯗꯝ ꯅꯨꯡꯁꯤꯔꯕ ꯃꯃꯥ ꯃꯄꯥ ꯃꯕꯨꯡꯁꯤꯡꯕꯨ ꯊꯥꯗꯣꯛꯂꯝ ꯊꯥꯡꯈ꯭ꯔꯦ ꯄꯨꯟꯁꯤꯒꯤ ꯑꯔꯣꯏꯕ ꯈꯣꯡꯊꯥꯡ꯫ ꯅꯨꯡꯁꯤ ꯅꯤꯡꯉꯣꯜꯒꯤ ꯃꯄꯣꯛ ꯄꯨꯝꯅꯃꯛꯄꯨ ꯇꯨꯡꯑꯣꯏꯅꯔꯝꯂꯦ꯫ ꯃꯥꯟꯖ ꯀꯥꯒꯤꯗꯃꯛ ꯈꯣꯡꯁꯥꯟꯈ꯭ꯔꯦ꯫ ꯂꯩꯍꯧꯔꯣꯀꯣ ꯅꯨꯡꯁꯤꯔꯕꯤ ꯏꯄꯥꯝ ꯂꯝꯗꯝ꯫ ꯂꯩꯍꯧꯔꯣꯀꯣ ꯄꯟꯊꯧ ꯁꯉꯥꯏ ꯅꯨꯡꯁꯤꯕꯁꯨ꯫ ꯄꯟꯊꯧ ꯃꯥꯡꯒꯣꯜ ꯈꯦꯟꯖꯣꯡꯂꯥꯡ ꯅꯨꯡꯁꯤꯔꯕꯤ ꯅꯤꯡꯉꯣꯜ ꯑꯣꯏꯕꯤ ꯑꯩꯒꯤ ꯅꯨꯡꯁꯤ ꯅꯨꯡꯉꯣꯜ ꯑꯣꯏꯖꯕꯤ ꯅꯤꯡꯉꯣꯜ ꯀꯥ꯫ ꯃꯥꯏꯊꯣꯡ ꯅꯨꯡꯁꯤꯕꯤ ꯄꯟꯊꯧ ꯁꯛꯇꯝ꯫ ꯅꯨꯡꯁꯤꯕ ꯅꯈꯣꯏ ꯂꯣꯏꯅꯃꯛ ꯂꯩꯍꯧꯔꯣ꯫ ꯆꯠꯂꯦ ꯑꯩꯗꯤ ꯅꯈꯣꯏꯕꯨ ꯊꯥꯗꯣꯛꯂꯝ꯫ ꯄꯟꯊꯧ ꯈꯔꯥꯏ ꯊꯣꯡꯒꯥꯜ ꯋꯥꯡꯃ ꯂꯥꯟ ꯆꯠꯂꯦ ꯑꯩꯗꯤ ꯅꯈꯣꯏ ꯂꯣꯏꯅꯃꯛꯄꯨ ꯊꯥꯗꯣꯛꯂꯝ꯫ ꯃꯥꯟꯖꯀꯥꯟꯗ ꯌꯧꯔꯦ꯫ ꯂꯩꯍꯧꯔꯣ, ꯄꯨꯈ꯭ꯔꯤ ꯃꯄꯥꯟꯒꯤ ꯀꯨꯟꯗꯣꯔꯩ, ꯂꯥꯏꯁꯪ ꯃꯌꯥꯒꯤ ꯁꯅꯥꯔꯩ, ꯊꯣꯡꯒꯥꯜ ꯃꯌꯥꯒꯤ ꯆꯤꯅꯤ ꯆꯝꯄ꯭ꯔꯥ, ꯅꯈꯣꯏ ꯂꯣꯏꯅꯃꯛꯁꯨ ꯂꯩꯍꯧꯔꯣ꯫ ꯂꯥꯏꯕꯛ ꯊꯤꯕꯤ ꯃꯂꯌꯥꯗꯤ ꯅꯤꯉꯣꯜ ꯃꯄꯣꯛꯇ ꯄꯣꯛꯂꯨꯕꯅ, ꯏꯄꯥꯝ ꯂꯝꯗꯝꯗ ꯄꯨꯟꯁꯤ ꯆꯨꯞꯄ ꯂꯦꯜꯂꯨ ꯇꯝꯂꯝꯗꯕꯅ ꯆꯠꯄ ꯇꯥꯔꯦ, ꯅꯈꯣꯏ ꯂꯣꯏꯅꯃꯛꯄꯨ ꯊꯥꯗꯣꯛꯂꯝꯂꯒ꯫ ꯂꯩꯍꯧꯔꯣꯀꯣ, ꯅꯨꯡꯁꯤꯔꯕꯤ ꯇꯥꯔꯣꯏꯁꯥ꯫ ꯆꯠꯂꯦ ꯑꯩꯗꯤ ꯃꯥꯟꯖꯀꯥꯗ, ꯅꯨꯡꯁꯤ ꯃꯀꯥꯗ ꯋꯥꯏꯊꯨꯡꯂꯨꯔꯒꯦ꯫ ꯂꯩꯍꯧꯔꯣ, ꯂꯩꯍꯧꯔꯣ꯫ ꯑꯁꯨꯝꯅ ꯆꯠꯈ꯭ꯔꯦ ꯅꯤꯉꯣꯜ ꯑꯣꯏꯕꯤ ꯃꯂꯌꯥꯗꯣ, ꯏꯟꯊꯣꯛꯄꯤꯈ꯭ꯔꯦ ꯃꯄꯥꯝ ꯂꯝꯗꯝꯅꯁꯨ ꯄꯨꯟꯁꯤꯒꯤ ꯑꯔꯣꯏꯕ ꯑꯣꯏꯅ꯫ ꯑꯗꯨꯕꯨ ꯍꯦ ꯇꯅꯧꯔꯕꯤ ꯂꯩꯔꯥꯡꯃꯨ, ꯅꯪꯒꯤ ꯑꯅꯧꯕ ꯌꯨꯝꯕꯥꯜ ꯂꯝꯕꯤꯗꯣ ꯀꯔꯤꯕꯨ ꯊꯣꯛꯂꯒꯕ ꯍꯥꯏꯕꯗꯤ ꯉꯝꯗꯦꯗꯀꯣ꯫ ꯅꯪꯅ ꯅꯨꯡꯁꯤꯕ ꯃꯥꯒꯤ ꯃꯀꯥꯗ ꯋꯥꯏꯊꯨꯡꯂꯦ ꯈꯟꯅ, ꯃꯥꯏꯊꯣꯡ ꯃꯀꯥꯗꯤ ꯂꯥꯝꯖ, ꯈꯣꯌꯨꯝ ꯃꯣꯃꯣꯟ ꯅꯣꯛꯆ, ꯌꯨꯝꯕꯥꯜ ꯄꯨꯟꯁꯤꯗ ꯈꯣꯡꯗꯥꯔꯦ ꯈꯟꯖ, ꯍꯔꯥꯎ ꯍꯔꯥꯎ ꯃꯣꯃꯣꯟ ꯃꯤꯅꯣꯛ ꯇꯝ꯫ ꯅꯨꯡꯁꯤ ꯃꯥꯒꯤ ꯍꯩꯅꯥ ꯃꯇꯨꯡ ꯏꯟꯖ ꯆꯠꯆꯔꯤꯕ ꯅꯪꯒꯤ ꯑꯅꯧꯕ ꯂꯝꯕꯤꯗꯣ ꯀꯔꯤꯕꯨ ꯑꯣꯏꯔꯛꯀꯗꯕ ꯍꯥꯏꯕꯗꯤ ꯀꯅꯥꯅꯕꯨ ꯈꯪꯕ ꯉꯝꯒꯅꯤ? ꯑꯗꯨꯕꯨ ꯍꯦ ꯂꯩꯔꯥꯡ, ꯅꯪꯒꯤ ꯑꯅꯧꯕ ꯌꯨꯝꯕꯥꯜ ꯂꯝꯕꯤꯗꯣ ꯌꯥꯏꯐꯕꯤꯇ ꯑꯣꯏꯌꯨꯗꯤ ꯍꯥꯏꯅꯤꯡ, ꯊꯧꯅꯥ ꯂꯩꯅ ꯍꯤꯡꯉꯨꯁꯨ ꯍꯥꯏꯅꯤꯡ꯫ ꯑꯗꯨꯕꯨ ꯀꯔꯤꯕꯨ ꯇꯝꯂꯤꯒꯕ ꯅꯤꯉꯣꯜ ꯑꯣꯏꯕꯤ ꯅꯪꯒꯤ ꯂꯥꯏꯕꯛꯇ? ꯅꯪꯒꯤ ꯑꯅꯧꯕ ꯂꯝꯕꯤꯁꯦ ꯅꯄꯥꯝ ꯆꯥꯛꯁꯨ ꯆꯥꯗ, ꯃꯋꯥ ꯆꯥꯛꯁꯨ ꯆꯥꯗ, ꯀꯗꯣꯝ ꯄꯣꯛꯄꯤꯒꯤ ꯍꯦꯟꯇꯥꯛ ꯃꯦꯠꯄꯒꯨꯝ, ꯀꯣꯝꯗꯣꯝ ꯄꯣꯛꯄꯤꯒꯤ ꯍꯦꯟꯇꯥꯛ ꯃꯦꯠꯄꯒꯨꯝ ꯃꯦꯠꯂꯒ ꯇꯣꯛꯂꯒꯗ꯭ꯔꯥ? ꯅꯨꯡꯁꯤꯗ꯭ꯔꯣ ꯅꯤꯉꯣꯜ ꯑꯣꯏꯕꯤꯁꯤꯡꯒꯤ ꯃꯄꯣꯛꯁꯦ? ꯀꯜꯂꯦ ꯐꯨꯅꯤ, ꯀꯟꯗ꯭ꯔꯦ ꯐꯨꯅꯤ ꯍꯥꯏꯗꯨꯅꯤ꯫ ꯏꯄꯥꯝ ꯂꯝꯗꯝ ꯌꯦꯡꯂꯦ ꯀꯗꯥꯏ, ꯃꯥꯟꯖꯀꯥꯗ ꯌꯦꯡꯂꯦ ꯀꯗꯥꯏ, ꯇꯣꯟꯕꯅꯤ ꯅꯤꯉꯣꯜ ꯑꯣꯏꯅ ꯄꯣꯛꯂꯨꯕꯅ꯫ ꯀꯅꯥꯗꯕꯨ ꯇꯥꯏꯅꯅꯤ? ꯀꯅꯥꯗꯕꯨ ꯋꯥꯀꯠꯂꯨꯅꯤ? ꯀꯔꯤꯒꯤꯕꯨ ꯇꯥꯏꯅꯅꯤ? ꯀꯔꯤꯒꯤꯕꯨ ꯋꯥꯀꯠꯂꯨꯅꯤ? ꯅꯨꯄꯤ ꯑꯣꯏꯕꯤ ꯑꯩꯈꯣꯏꯅ ꯀꯔꯤꯕꯨ ꯂꯩꯕꯒꯦ ꯉꯝꯗꯕ? ꯅꯨꯄꯤ ꯑꯣꯏꯕꯤꯁꯤꯡꯅ ꯄꯨꯝꯅꯃꯛꯄꯨ ꯉꯝꯕꯅꯤ꯫ ꯂꯨꯝꯂꯕ ꯃꯥꯂꯦꯝ ꯄ꯭ꯔꯤꯊꯤꯕꯤ ꯐꯥꯎꯕ ꯀꯣꯛꯊꯛꯇꯕꯨ ꯊꯣꯡꯒꯠꯄꯤꯔꯕ ꯑꯗꯨꯃꯛ ꯄꯨꯗꯨꯅ ꯃꯆꯠꯈꯤꯕ ꯉꯝꯒꯅꯤ꯫ ꯋꯥꯡꯂꯕ ꯀꯣꯔꯧ ꯅꯣꯡꯃꯗꯣꯜꯁꯨ ꯂꯥꯝꯂꯒꯦ ꯍꯥꯏꯅꯕꯨ ꯈꯟꯈ꯭ꯔꯕꯗꯤ ꯑꯗꯨꯃꯛ ꯐꯪꯅꯕ ꯂꯥꯝꯈꯤꯅꯤ꯫ ꯑꯋꯥꯕ ꯑꯃ ꯃꯥꯡꯗ ꯇꯥꯗꯨꯅ ꯂꯩꯔꯕ ꯃꯇꯝ, ꯋꯥꯡꯂꯕ ꯍꯤꯃꯥꯂꯌꯥ ꯆꯤꯡꯖꯥꯎꯒꯨꯝ ꯂꯦꯞꯇꯨꯅ ꯃꯥꯌꯣꯛꯅꯕ ꯉꯝꯒꯅꯤ ꯅꯨꯄꯤ ꯑꯣꯏꯕꯤ ꯄꯨꯝꯅꯃꯛꯅ꯫ ꯍꯦ ꯅꯤꯉꯣꯜ ꯑꯣꯏꯕꯤ, ꯀꯔꯤꯒꯤ ꯑꯗꯨꯛ ꯇꯣꯟꯒꯅꯤ? ꯀꯔꯤꯒꯤ ꯑꯗꯨꯛ ꯁꯣꯟꯊꯒꯅꯤ? ꯅꯨꯄꯤ ꯑꯣꯏꯅ ꯄꯣꯛꯂꯒꯕꯨ ꯏꯄꯥꯝ ꯂꯝꯗꯝꯅ ꯏꯟꯊꯣꯛꯄꯤꯔꯦ ꯍꯥꯏꯕꯒꯤꯕꯨ ꯀꯔꯤꯒꯤ ꯁꯣꯟꯊꯒꯅꯤ? ꯀꯔꯤꯒꯤ ꯇꯣꯟꯊꯒꯅꯤ ꯅꯨꯄꯤꯅꯕꯣ? ꯅꯪꯒꯤ ꯅꯄꯨꯔꯣꯏꯕꯅ ꯅꯪꯒꯤꯗꯃꯛ ꯂꯦꯞꯂꯤꯉꯩ ꯅꯤꯡꯉꯣꯜ ꯑꯣꯏꯕꯤ ꯅꯪꯒꯤ ꯀꯔꯤ ꯋꯥꯠꯀꯅꯤ? ꯅꯄꯥꯝ ꯂꯝꯗꯝꯅ ꯏꯟꯊꯣꯛꯂꯕꯁꯨ ꯅꯨꯄꯤꯅꯤ꯫ ꯅꯄꯨꯔꯣꯏꯕꯒꯤ ꯃꯔꯨꯝ ꯊꯨꯞꯅ ꯊꯧꯅꯥ ꯂꯩꯅ ꯍꯤꯡꯉꯨ꯫ ꯅꯤꯡꯉꯣꯜ ꯑꯣꯏꯕꯤꯁꯤꯡꯅ ꯃꯄꯥꯝ ꯂꯝꯗꯝ ꯊꯥꯗꯣꯛꯄꯗꯤ ꯍꯧꯅꯁꯥꯅꯤ꯫ ꯅꯨꯄꯤ ꯑꯣꯏꯅ ꯄꯣꯛꯂꯨꯕꯅ ꯄꯨꯟꯁꯤꯗ ꯃꯥꯏ ꯄꯥꯛꯄ, ꯃꯥꯏꯊꯤꯕ ꯍꯥꯏꯕꯗꯨꯅ ꯂꯥꯏꯕꯛ ꯃꯥꯒꯤ ꯈꯦꯜꯅꯤ꯫ ꯅꯣꯡꯗꯝ ꯃꯃꯥꯒꯤ ꯅꯣꯡꯗꯝꯈꯣꯜꯅꯤ꯫ ꯃꯥꯏ ꯄꯥꯛꯄ ꯈꯛꯇꯅ ꯄꯨꯟꯁꯤꯔꯥ? ꯃꯥꯏꯊꯤꯕ ꯄꯨꯟꯁꯤ ꯃꯥꯗꯤ ꯄꯨꯟꯁꯤ ꯅꯠꯇꯕ꯭ꯔꯥ? ꯃꯉꯥꯛꯅꯗꯨꯅ ꯁꯤꯒꯅꯤ ꯍꯥꯏꯗꯨꯅꯕꯨ ꯑꯍꯤꯡꯗꯨ ꯇꯨꯝꯗꯅ ꯇꯣꯛꯂꯗ꯭ꯔꯥ? ꯈꯪꯉꯨ, ꯃꯥꯏ ꯄꯥꯛꯄ ꯄꯨꯟꯁꯤ ꯃꯍꯥꯛ ꯂꯩꯕꯅ ꯃꯥꯏꯊꯤꯕ ꯄꯨꯟꯁꯤ ꯂꯩꯕꯅꯤ꯫ ꯃꯥꯏꯊꯤꯕ ꯄꯨꯟꯁꯤ ꯂꯩꯕꯅ ꯃꯥꯏ ꯄꯥꯛꯄ ꯄꯨꯟꯁꯤ ꯃꯥꯁꯨ ꯂꯩꯕꯅꯤ꯫ ꯃꯁꯤꯕꯨꯅꯤ ꯄꯨꯟꯁꯤ, ꯅꯄꯥꯝ ꯂꯝꯗꯝꯗꯒꯤ ꯃꯥꯏꯊꯤꯔꯦ ꯍꯥꯏꯗꯨꯅꯁꯨ, ꯃꯁꯤꯕꯨꯅꯤ ꯄꯨꯟꯁꯤ, ꯅꯄꯥꯝ ꯂꯝꯗꯝꯗꯒꯤ ꯃꯥꯏꯊꯤꯔꯦ ꯍꯥꯏꯗꯨꯅꯁꯨ ꯁꯤꯟꯊꯒꯅꯨ, ꯄꯨꯛꯅꯤꯡꯗꯣ ꯁꯣꯟꯊꯒꯅꯨ, ꯋꯥꯈꯜꯗꯣ ꯄꯨꯝꯅꯃꯛꯄꯨ ꯃꯥꯌꯣꯛꯅꯕ ꯉꯝꯅꯕ ꯍꯣꯠꯅꯧ, ꯇꯞꯊꯧ꯫ ꯄꯨꯛꯅꯤꯡ ꯋꯥꯈꯜ ꯃꯇꯝ ꯃꯇꯝꯒꯤ ꯏꯆꯦꯜꯗ ꯇꯥꯎꯊꯔꯛꯄ ꯀꯥꯎꯁꯤꯡꯅꯤ꯫ ꯅꯪꯒꯤ ꯑꯩꯒꯤ ꯄꯨꯟꯁꯤꯁꯤ ꯏꯆꯦꯜꯗꯨꯗ ꯇꯥꯎꯊꯔꯛꯄ ꯀꯥꯎꯁꯤꯡ ꯈꯨꯗꯤꯡ ꯁꯤꯡꯃꯥꯟꯗꯦ, ꯂꯤꯡꯃꯥꯟꯗꯦ꯫ ꯑꯗꯨꯅ ꯄꯨꯟꯁꯤ ꯑꯩꯒ ꯏꯆꯦꯜꯗꯨꯗ ꯇꯥꯎꯊꯔꯛꯄ ꯀꯥꯎꯁꯤꯡ ꯃꯥꯒ ꯆꯥꯡꯗꯝꯅꯔꯤ꯫ ꯄꯨꯟꯁꯤ ꯃꯥꯅ ꯄꯨꯟꯁꯤ ꯃꯥꯕꯨ ꯈꯪꯕꯤꯔꯕ, ꯅꯨꯡꯁꯤꯖꯔꯕ, ꯏꯀꯥꯏ ꯈꯨꯝꯅꯕꯤꯔꯕ, ꯄꯨꯟꯁꯤ ꯃꯥꯒꯤ ꯃꯍꯥꯎ ꯄꯨꯟꯁꯤ ꯃꯥꯅ ꯈꯪꯕꯤꯔꯕ, ꯃꯥꯂꯦꯝ ꯇꯥꯏꯕꯪꯄꯥꯟꯁꯦ ꯀꯥꯏꯅꯕ ꯃꯥꯁꯨ ꯂꯩꯔꯝꯂꯣꯏ, ꯌꯦꯡꯊꯤꯅꯕꯁꯨ ꯂꯩꯔꯝꯂꯣꯏ, ꯁꯥꯎꯅꯕꯁꯨ ꯂꯩꯔꯣꯏ, ꯈꯠꯅ ꯆꯩꯅꯕꯁꯨ ꯂꯩꯔꯣꯏ꯫ ꯃꯗꯨꯗꯇ ꯑꯣꯏꯒꯅꯤ ꯃꯥꯂꯦꯝ ꯄ꯭ꯔꯤꯊꯤꯕꯤꯁꯦ ꯄꯤꯁ ꯑꯦꯟ ꯐ꯭ꯔꯤꯗꯝ꯫ ꯑꯗꯨꯕꯨ ꯉꯁꯤꯗꯤ ꯃꯥꯂꯦꯝ ꯇꯥꯏꯕꯪꯄꯥꯟ ꯄꯨꯟꯁꯤꯅ ꯄꯨꯟꯁꯤꯕꯨ ꯑꯣꯠꯂꯔꯦ, ꯄꯨꯟꯁꯤꯅ ꯄꯨꯟꯁꯤꯕꯨ ꯅꯩꯍꯠꯄꯤꯔꯦ, ꯄꯨꯟꯁꯤꯅ ꯄꯨꯟꯁꯤꯕꯨ ꯃꯥꯡꯍꯟꯕꯤꯔꯤ꯫ ꯑꯩꯒꯤ ꯑꯩꯒꯤ ꯍꯥꯏꯕ ꯋꯥꯈꯜꯁꯤꯅ ꯃꯃꯥ ꯃꯆꯥ, ꯃꯆꯤꯟ ꯃꯅꯥꯎꯁꯤꯡꯒꯤ ꯃꯔꯛꯇ ꯏ ꯃꯔꯤ ꯐꯥꯎꯕ ꯑꯣꯟꯁꯤꯟ ꯑꯣꯟꯁꯤꯟꯗꯅ ꯁꯦꯠ ꯁꯦꯠꯇꯨꯅ ꯆꯥꯅꯔꯤ꯫ ꯃꯁꯤ ꯑꯣꯏꯔꯦꯀꯣ ꯄꯨꯟꯁꯤ꯫ ꯑꯗꯨꯅ ꯅꯪꯁꯨ ꯄꯨꯟꯁꯤꯅꯤ꯫ ꯄꯨꯟꯁꯤ ꯑꯣꯏꯔꯨꯕꯅ ꯃꯇꯝ ꯃꯇꯝꯒꯤ ꯆꯦꯟꯊꯔꯤꯕ ꯏꯆꯦꯜꯗ ꯀꯥꯎꯁꯤꯡ ꯑꯣꯏꯅ ꯏꯆꯦꯜ ꯃꯥꯅ ꯆꯦꯟꯊꯕꯤꯕ ꯃꯥꯏꯀꯩꯗ ꯑꯗꯨꯃꯛ ꯇꯥꯎꯊꯕ ꯇꯥꯕꯅꯤ꯫ ꯋꯥꯔꯨꯅꯨ, ꯀꯞꯂꯨꯅꯨ, ꯀꯥꯏꯅꯔꯦ ꯍꯥꯏꯕꯒꯤꯗꯃꯛ꯫ ꯏꯕꯣꯆꯧꯕꯗꯣ ꯅꯨꯃꯤꯗꯥꯡꯗꯨꯗ ꯕꯦꯜꯀꯣꯅꯤꯗ ꯊꯣꯛꯂꯛꯑꯒ ꯔꯤꯀꯤꯒ ꯐꯣꯟꯗ ꯋꯥꯔꯤ ꯁꯥꯔꯤ꯫ ꯔꯤꯀꯤꯅ, "ꯑꯍꯜꯁꯤꯡ ꯄꯥꯎ ꯍꯟꯕ ꯆꯠꯂꯨꯕꯗꯨꯕꯨ ꯀꯃꯥꯏ ꯇꯧꯔꯒꯦ? ꯄꯥꯎ ꯅꯨꯡꯉꯥꯏꯔꯣꯏ ꯍꯥꯏꯕꯕꯨꯗꯤ ꯉꯔꯥꯡꯒꯤ ꯃꯕꯨꯡ ꯑꯍꯨꯝꯒꯤ ꯑꯣꯏꯍꯧꯔꯤꯕ ꯀꯟꯗꯤꯁꯟꯗꯨꯅ ꯑꯩꯁꯨ ꯈꯪꯉꯤꯗ꯫ ꯑꯗꯨꯕꯨ ꯑꯍꯜꯁꯤꯡ ꯆꯠꯂꯨꯕꯒꯤ ꯄꯥꯎꯗꯨꯃꯗꯤ ꯑꯩꯁꯨ ꯈꯪꯅꯤꯡꯉꯤ꯫" ꯔꯤꯀꯤꯒꯤ ꯋꯥꯍꯪꯗꯨꯗ ꯏꯕꯣꯆꯧꯕꯗꯣ ꯌꯥꯝ ꯍꯥꯏꯅꯤꯡꯗꯅ ꯈꯨꯝꯂꯛꯏ꯫ ꯏꯟꯊꯣꯛꯄꯤꯔꯛꯂꯦꯗ꯫" "ꯑꯣ, ꯏꯟꯊꯣꯛꯄꯤꯔꯦ ꯍꯥꯏꯕ?" "ꯏꯟꯊꯣꯛꯄꯤꯔꯦ ꯚꯥꯏ꯫" ꯔꯦꯀꯤꯗꯣ ꯁꯣꯔ ꯑꯁꯥꯡꯕ ꯑꯃ ꯍꯣꯟꯗꯣꯛꯑꯒ ꯑꯃꯨꯛ ꯃꯈꯥ ꯇꯥꯔꯛꯏ꯫ "ꯈꯪꯗ꯭ꯔꯦ ꯇꯧꯔꯤꯁꯦ꯫ ꯏꯃꯥ ꯏꯕꯦꯝꯃ ꯀꯃꯥꯂꯤꯅꯤꯒ ꯇꯥꯃꯣꯒ ꯇꯥꯃꯌꯥꯏꯒꯁꯦ ꯋꯥꯈꯜ ꯇꯥꯃꯟꯗꯕ ꯍꯥꯏꯕꯗꯨꯅꯤ꯫ ꯅꯥꯏꯗꯣꯝ ꯄꯣꯛꯆꯕꯤ ꯃꯆꯜ ꯃꯆꯥꯕꯨ ꯏꯟꯊꯣꯛꯑꯒ ꯃꯈꯣꯏꯅ ꯅꯨꯡꯉꯥꯏꯒꯗꯧꯔꯤꯕꯁꯤꯕꯨ ꯀꯩꯗꯅꯣ? ꯍꯌꯦꯡꯗ ꯉꯥꯏꯔꯦ ꯃꯃꯤꯠꯇ ꯃꯄꯤ ꯇꯥꯔꯒ ꯂꯦꯡꯒꯗꯕ꯫ ꯂꯩꯀꯥꯏꯒꯤ ꯅꯤꯉꯣꯜꯁꯤꯡꯅ ꯃꯄꯥꯝꯗ ꯂꯥꯛꯄ ꯎꯔꯒ ꯋꯥꯅ ꯆꯥꯛꯅ ꯂꯦꯡꯒꯗꯧꯔꯤꯕꯁꯦ ꯀꯅꯥꯁꯨ ꯅꯠꯇꯦ, ꯃꯃꯥ ꯃꯆꯥ ꯃꯣꯏꯇꯅꯤ꯫ ꯃꯆꯜ ꯃꯆꯥꯕꯨ ꯃꯣꯏꯒꯤ ꯑꯄꯥꯝꯕꯒꯤ ꯃꯥꯌꯣꯛꯇ ꯂꯦꯞꯄꯤ ꯍꯥꯏꯕꯒꯤꯗꯃꯛꯇ ꯍꯦꯛꯇ ꯏꯟꯊꯣꯛꯄꯤꯕ꯫ ꯃꯃꯥꯅꯤ ꯃꯕꯨꯡꯅꯤ, ꯇꯧꯅꯤꯡꯕꯗ ꯇꯧꯕ ꯉꯝꯃꯤ ꯍꯥꯏꯕꯒꯤ ꯃꯑꯣꯡꯅꯤꯅꯦ꯫ ꯊꯧꯅꯥ ꯌꯥꯝꯅ ꯍꯩꯕꯒꯤ ꯃꯑꯣꯡꯅꯦꯕ꯫ ꯑꯗꯨꯕꯨ ꯐꯨꯗꯣꯛꯂꯤꯕ ꯊꯧꯅꯥꯗꯣ ꯃꯐꯝꯗꯤ ꯆꯥꯃꯟꯗꯦꯍꯦ꯫ ꯚꯥꯏ, ꯅꯨꯡꯁꯤꯈ꯭ꯔꯕꯤ ꯏꯆꯜꯗꯨꯒꯤ ꯃꯐꯝꯗ ꯉꯝꯃꯤ ꯍꯥꯏꯕꯒꯤ ꯃꯇꯥꯒꯨꯝ ꯑꯔꯩꯕ ꯊꯧꯅꯥ ꯐꯨꯗꯣꯛꯏꯗꯣ ꯃꯐꯝ ꯃꯇꯝ ꯌꯥꯝ ꯆꯥꯗ꯭ꯔꯦ꯫ ꯃꯃꯥꯟ ꯃꯃꯥꯟꯅꯕ ꯃꯁꯦꯟ ꯃꯨꯛꯅꯕ ꯃꯇꯝꯗ ꯐꯨꯗꯣꯛꯀꯗꯕ ꯊꯧꯅꯥꯗꯣ ꯊꯣꯠꯆ ꯅꯧꯖꯈ꯭ꯔꯕꯤ ꯃꯆꯜꯁꯤꯗ ꯑꯣꯏꯅ ꯌꯦꯛꯅꯕꯅꯤ ꯈꯟꯕꯗꯤ ꯍꯛꯃꯜꯂꯤ꯫ ꯃꯗꯨꯅ ꯍꯌꯦꯡ ꯇꯨꯡꯗ ꯅꯤꯡꯉꯝꯗꯅ ꯂꯦꯟꯕ ꯅꯠꯇꯅ ꯀꯥꯟꯅꯕ ꯑꯝꯇ ꯐꯪꯒꯗꯕ ꯂꯩꯇꯦ꯫ ꯄꯨꯝꯅꯃꯛ ꯑꯩꯅ ꯔꯦꯀꯤ, ꯑꯩꯅ ꯃꯇꯤꯛ ꯆꯥꯗꯕꯅ ꯃꯥꯕꯨ ꯏꯟꯊꯣꯛꯄꯤꯕꯅꯤ꯫" ꯏꯕꯣꯆꯧꯕꯒꯤ ꯋꯥꯗꯨꯗ ꯔꯦꯀꯤꯗꯨ ꯈꯪꯂꯥꯎ ꯂꯥꯎꯔꯤ꯫ "ꯍꯩ, ꯌꯥꯝ ꯇꯥꯅꯤꯡꯗꯦꯀꯣ, ꯅꯨꯄꯥ ꯃꯥꯟꯅꯕ ꯇꯧꯅꯨꯅꯦ꯫ ꯃꯇꯤꯛ ꯆꯥꯕ ꯆꯥꯗꯕ ꯍꯥꯏꯕꯨ ꯀꯩꯅꯣ? ꯃꯗꯨ ꯅꯨꯄꯤ ꯑꯉꯥꯡꯅ ꯄꯉꯥꯡ ꯉꯥꯡꯅꯕ ꯋꯥꯅꯤ꯫ ꯅꯨꯄꯥꯗꯤꯅꯦ, ꯅꯨꯄꯥ ꯊꯣꯛꯅ, ꯅꯨꯄꯥ ꯑꯣꯏꯕꯒꯤ ꯋꯥ ꯉꯥꯡ ꯉꯥꯡꯒꯗꯕ꯫ ꯀꯅꯥꯅꯣ ꯃꯇꯤꯛ ꯆꯥꯔꯤꯁꯤꯅ? ꯃꯇꯤꯛ ꯆꯥꯗ꯭ꯔꯤꯁꯤꯅ ꯀꯅꯥ? ꯇꯥꯃꯣꯒ ꯇꯥꯃꯌꯥꯏꯒꯅ ꯅꯉꯣꯟꯗꯒꯤ ꯍꯦꯜꯂꯤꯁꯤ ꯀꯔꯤꯗꯅꯣ? ꯅꯪꯅ ꯃꯣꯏꯗꯒꯤ ꯀꯔꯤꯗ ꯇꯥꯔꯤꯕ? ꯃꯥꯂꯦꯝꯕꯨꯗꯤ ꯏꯆꯟ ꯑꯅꯤꯒꯤ ꯃꯇꯧ ꯌꯦꯡꯖꯔꯒ ꯄꯦꯟꯊꯣꯛꯅ ꯂꯩꯖꯕꯅꯤ꯫ ꯅꯨꯄꯥ ꯅꯪꯅ ꯑꯗꯨꯛ ꯌꯥꯝꯅ ꯁꯣꯟꯊꯅ ꯂꯩꯔꯗꯤ ꯏꯆꯟ ꯇꯣꯝꯕꯤꯗꯤ ꯀꯔꯝꯕ ꯀꯟꯗꯤꯁꯟꯗ ꯂꯦꯟꯗꯧꯔꯤꯅꯣ? ꯍꯩ, ꯏꯆꯟꯒꯤ ꯈꯜꯂꯒꯅꯦ, ꯅꯪ ꯊꯧꯅꯥ ꯂꯩꯅ ꯍꯤꯡꯉꯨ꯫ ꯏꯆꯟ ꯇꯣꯝꯕꯤꯒꯤ ꯃꯃꯥꯡꯗꯅꯦ, ꯅꯨꯡꯉꯥꯏꯇꯕ ꯑꯝꯇ ꯎꯠꯀꯅꯨꯀꯣ꯫" ꯃꯥꯕꯨ ꯏꯟꯊꯣꯛꯄꯤꯕꯁꯦ ꯑꯩꯒꯤ ꯊꯃꯣꯏꯁꯤꯗ ꯃꯆꯤꯟ ꯇꯨꯝꯕ ꯄꯣꯠꯁꯛ ꯑꯃꯅ ꯊꯤꯟꯕꯒ ꯆꯞ ꯃꯥꯟꯅꯅ ꯆꯩꯅꯥ ꯐꯥꯎꯏ ꯔꯦꯀꯤ꯫ ꯅꯨꯃꯤꯗꯥꯡ ꯋꯥꯏꯔꯝ ꯃꯥꯕꯨ ꯃꯄꯥꯝꯗ ꯍꯔꯥꯎ ꯍꯔꯥꯎ ꯊꯤꯟꯕꯤꯅꯕ ꯃꯌꯥꯝ ꯀꯣꯏꯂꯥꯡ ꯂꯥꯡꯅꯕꯗꯣ ꯃꯥꯒꯤꯗꯤ ꯁꯔꯨꯛ ꯊꯨꯡꯕꯤꯔꯝꯗ꯭ꯔꯦ꯫ ꯃꯁꯤ ꯈꯟꯕꯗ ꯑꯩ ꯌꯥꯝ ꯅꯨꯡꯉꯥꯏꯇꯦ, ꯌꯥꯝꯅꯁꯨ ꯄꯦꯟꯗꯦ꯫ ꯃꯥꯕꯨꯗꯤ ꯑꯩꯅ ꯑꯋꯥꯕ ꯃꯆꯦꯠ ꯑꯃꯠꯇ ꯈꯪꯍꯟꯗꯅ ꯅꯣꯛꯈꯤꯗꯨꯅꯇ ꯂꯩꯍꯟꯅꯤꯡꯕꯅꯤ꯫ ꯑꯗꯨꯕꯨ ꯃꯄꯥꯝ ꯂꯝꯗꯝꯅ ꯏꯟꯊꯣꯛꯄꯤꯔꯕꯤ ꯅꯤꯉꯣꯜ ꯑꯃꯅ ꯀꯔꯝꯕ ꯃꯤꯅꯣꯛꯅ ꯇꯝꯒꯗꯧꯔꯤꯕ? ꯉꯁꯤꯁꯦ ꯃꯥ ꯌꯥꯝ ꯀꯞꯄꯤ꯫ ꯃꯥꯅ ꯀꯞꯄ ꯎꯔꯒ ꯑꯩꯁꯦ ꯌꯥꯝ ꯋꯥꯏ꯫ ꯏꯁꯥꯅ ꯏꯁꯥꯕꯨꯁꯨ ꯌꯥꯝ ꯋꯥꯔꯧꯖꯩ꯫ ꯔꯦꯀꯤ, ꯑꯩꯁꯦ ꯀꯔꯤꯒꯤ ꯂꯝꯖꯥ ꯁꯔꯥ ꯄꯤꯔꯠ ꯄꯥꯇꯠꯄ ꯃꯆꯥ ꯑꯣꯏꯅ ꯄꯣꯛꯑꯝꯃꯤꯅꯣ? ꯀꯔꯤꯒꯤꯅꯣ ꯏꯇꯣꯝꯇ ꯄꯣꯛꯂꯝꯂꯤꯕ? ꯏꯆꯤꯟ ꯏꯅꯥꯎ ꯑꯅꯤꯇꯁꯨ ꯁꯨꯅ ꯄꯣꯛꯑꯝꯃꯨꯗꯅ꯫ ꯑꯩꯒꯤ ꯑꯁꯣꯟꯕ, ꯑꯩꯒꯤ ꯑꯁꯣꯏꯕꯅ ꯑꯩꯒꯤ ꯃꯂꯌꯥꯕꯨ ꯌꯥꯝ ꯋꯥꯍꯜꯂꯤ, ꯌꯥꯝꯅꯁꯨ ꯀꯞꯍꯜꯂꯤ꯫ ꯅꯨꯡꯁꯤꯈ꯭ꯔꯕ ꯃꯃꯥ ꯃꯄꯥ ꯃꯕꯨꯡꯁꯤꯡꯒꯁꯨ ꯀꯥꯏꯅꯍꯜꯂꯤ꯫ ꯁꯤꯗꯕꯨ ꯑꯩꯅ ꯏꯁꯥꯅ ꯏꯁꯥꯕꯨ ꯋꯥꯔꯧꯖꯔꯣꯏꯗꯕꯒꯤ ꯃꯔꯝ ꯂꯩꯕ꯭ꯔꯥ? ꯑꯩꯒꯤ ꯃꯄꯣꯛꯁꯤꯕꯨ ꯁꯦꯝꯕꯤꯔꯤꯕ ꯏꯁꯣꯔ ꯃꯥꯕꯨꯁꯨ ꯉꯁꯤꯗꯤ ꯑꯩꯅ ꯁꯥꯊꯤꯅ ꯅꯤꯟꯗꯥ ꯇꯧꯏ꯫ ꯃꯥ ꯌꯥꯝ ꯐꯠꯇꯦ꯫ ꯀꯔꯤꯒꯤꯅꯣ ꯑꯩꯕꯨ ꯃꯆꯤꯟ ꯃꯅꯥꯎ ꯌꯥꯝꯕ, ꯈꯨꯀꯟ ꯄꯥꯡꯒꯟꯕ ꯏꯃꯨꯡꯒꯤ ꯃꯆꯥ ꯃꯁꯨ ꯑꯣꯏꯅ ꯄꯣꯛꯄꯤꯔꯝꯗ꯭ꯔꯤ? ꯑꯩ ꯄꯦꯟꯗꯦ ꯚꯥꯏ꯫ ꯃꯥꯕꯨ ꯑꯩꯅ ꯁꯥꯊꯤꯅ ꯅꯤꯟꯗꯥ ꯇꯧꯏ꯫" ꯏꯕꯣꯆꯧꯕꯗꯣ ꯐꯣꯟꯗꯨꯗ ꯍꯤꯛ ꯍꯤꯛ ꯂꯥꯎꯅ ꯀꯞꯂꯦ꯫ ꯔꯦꯀꯤꯁꯨ ꯅꯨꯡꯉꯥꯏꯕꯗꯤ ꯅꯠꯇꯦ, ꯑꯗꯨꯕꯨ ꯇꯞꯅ ꯊꯦꯟꯖꯤꯜꯂꯛꯏ꯫ "ꯐꯔꯦꯁꯦ, ꯀꯩꯁꯨ ꯈꯜꯂꯨꯔꯅꯨ꯫ ꯅꯪ ꯅꯨꯄꯥꯅꯤ꯫ ꯅꯨꯄꯥ ꯑꯃ ꯑꯣꯏꯅ ꯅꯪꯒꯤ ꯅꯇꯨꯡꯗ ꯅꯃꯤꯒꯨꯝ ꯏꯜꯂꯛꯂꯤꯕꯤ ꯑꯩꯒꯤ ꯏꯆꯟ ꯃꯂꯌꯥꯕꯨ ꯑꯋꯥꯕ ꯃꯆꯦꯠ ꯑꯃꯠꯇ ꯈꯪꯍꯟꯗ ꯅꯨꯡꯉꯥꯏꯅ ꯊꯝꯕꯤꯕ ꯍꯥꯏꯕꯁꯦ ꯅꯨꯄꯥ ꯅꯪꯒꯤ ꯅꯊꯧꯅꯤ꯫ ꯃꯁꯤ ꯅꯠꯇꯕ ꯑꯍꯦꯟꯕ ꯋꯥꯈꯜꯗꯤ ꯈꯟꯒꯅꯨꯀꯣ꯫ ꯅꯨꯄꯥ ꯃꯥꯟꯗꯕ ꯇꯧꯒꯅꯨ꯫ ꯑꯩ ꯍꯩꯅꯗꯦ꯫ ꯅꯨꯄꯥꯗꯤ ꯅꯨꯄꯥ ꯑꯣꯏꯅ ꯀꯣ, ꯚꯥꯞ ꯇꯥꯔꯦꯗꯅ?" "ꯊꯝꯒꯅꯤ꯫ ꯑꯩ ꯃꯥꯕꯨ ꯅꯨꯡꯉꯥꯏꯅ ꯊꯝꯒꯅꯤ꯫ ꯑꯩꯅ ꯃꯥꯕꯨ ꯃꯤꯀꯨꯞ ꯑꯃꯠꯇ ꯊꯥꯗꯣꯛꯑꯣꯏ꯫ ꯏꯅꯥꯛꯇ ꯂꯦꯡꯗꯅ ꯊꯝꯒꯅꯤ꯫ ꯃꯃꯤꯠꯇ ꯃꯄꯤ ꯂꯤꯛꯂꯥ ꯑꯃ ꯐꯥꯎꯕ ꯇꯥꯍꯜꯂꯣꯏ꯫ ꯃꯇꯝ ꯄꯨꯝꯕꯗ ꯃꯣꯃꯣꯟ ꯃꯤꯅꯣꯛꯇ ꯇꯝꯍꯟꯒꯅꯤ꯫" "ꯑꯗꯨꯅꯤꯗꯅ ꯅꯨꯄꯥ ꯑꯃꯒꯤ ꯃꯊꯧ꯫ ꯃꯥꯒꯤꯗꯃꯛꯇ ꯅꯪꯅ ꯂꯦꯞꯄꯨ꯫ ꯃꯥꯒꯤ ꯍꯔꯥꯎ ꯅꯨꯡꯉꯥꯏꯕ ꯅꯪꯅ ꯐꯪꯍꯜꯂꯨ꯫ ꯃꯄꯥꯝ ꯂꯝꯗꯝꯗꯣ ꯇꯞꯅ ꯇꯞꯅ ꯑꯗꯨꯝ ꯀꯥꯎꯖꯈꯤꯅꯤ꯫ ꯅꯣꯡꯃ ꯅꯤꯅꯤꯁꯤꯒꯤ ꯋꯥꯇꯅꯤꯗ꯫ ꯑꯗꯣ ꯐꯔꯦ, ꯏꯆꯜꯒꯤꯗꯃꯛ ꯑꯩ ꯂꯩ꯫ ꯀꯔꯤ ꯇꯧꯁꯤꯒꯦ ꯍꯥꯏꯕꯗꯣ ꯏꯃꯥꯒ ꯇꯥꯟꯅꯈꯤꯒꯦ, ꯑꯗꯨꯒ ꯈꯪꯍꯜꯂꯛꯀꯦ꯫" "ꯍꯣꯏ, ꯑꯗꯣ ꯅꯨꯃꯤꯗꯥꯡ ꯋꯥꯏ ꯏꯃꯥ ꯏꯕꯦꯝꯃ ꯍꯣꯏ, ꯕꯦꯕꯤ ꯍꯣꯏ ꯄꯨꯔꯒ ꯄꯨꯟꯅ ꯂꯥꯛꯀꯅꯤ ꯍꯥꯏꯔꯒ ꯂꯥꯛꯇ꯭ꯔꯗꯤ ꯀꯩꯗꯧꯔꯕ?" "ꯁꯔꯀꯥꯔꯒꯤ ꯃꯤꯅꯥꯏꯅꯤꯗꯅ, ꯗ꯭ꯌꯨꯇꯤ ꯂꯣꯏꯕꯒ ꯂꯥꯛꯀꯦ ꯈꯟꯖꯕꯅꯤ꯫ ꯑꯗꯨꯕꯨ ꯗ꯭ꯔꯒ ꯐꯥꯔꯦꯅ ꯏꯃꯔꯖꯦꯟꯁꯤ ꯑꯃ ꯍꯦꯛꯇ ꯂꯥꯛꯁꯤꯜꯂꯤ꯫ ꯏꯊꯧꯅꯤꯅ ꯍꯨꯟꯗꯣꯛꯎꯕꯁꯨ ꯌꯥꯗꯕ꯫ ꯌꯨꯝꯕꯨ ꯌꯧꯔꯛꯄ ꯀꯨꯏꯗ꯭ꯔꯤꯗ꯫ ꯑꯗꯣ ꯚꯥꯏ, ꯍꯌꯦꯡ ꯁꯟꯗꯦꯅꯤ, ꯗ꯭ꯌꯨꯇꯤ ꯂꯩꯇꯦ꯫ ꯑꯌꯨꯛꯇ ꯑꯩꯈꯣꯏ ꯄꯨꯟꯅ ꯂꯥꯛꯑꯒꯦ꯫ ꯀꯔꯤ ꯇꯧꯁꯤꯒꯦ ꯍꯥꯏꯗꯨꯁꯨ ꯏꯃꯥ ꯍꯣꯏꯒ ꯄꯨꯟꯅ ꯈꯟꯅꯔꯁꯤ꯫" "ꯐꯔꯦ, ꯑꯩ ꯆꯥꯛ ꯁꯤꯜꯂꯝꯃꯒꯦ꯫" "ꯍꯣꯏꯅꯦ, ꯍꯣꯏꯅꯦ, ꯑꯗꯨꯅ ꯐꯔꯅꯤ꯫ ꯊꯧ ꯆꯤꯟꯅꯕꯅꯤꯅꯕ ꯆꯥꯃꯤꯟꯅ ꯊꯛꯃꯤꯟꯅꯗꯕꯁꯨ ꯀꯨꯏꯔꯦ꯫ ꯑꯗꯣ ꯍꯌꯦꯡꯗꯤ ꯐꯨꯊꯕ ꯇꯥꯕꯅꯤꯅꯦ꯫ ꯑꯅꯧꯕ ꯌꯨꯝꯕꯥꯜꯗꯣ ꯈꯣꯡꯗꯥꯔꯛꯄꯅꯤꯅ ꯃꯍꯤ ꯃꯅꯥꯏꯗꯤ ꯍꯣꯝꯍꯟꯕ ꯇꯥꯔꯦꯅꯦꯀꯣ꯫ ꯇꯨꯡ ꯀꯣꯏꯅ ꯃꯍꯤ ꯍꯣꯝꯅ ꯄꯥꯜꯍꯧꯅꯕ, ꯍꯥ? ꯀꯔꯤ ꯍꯥꯏꯒꯦ, ꯏꯟꯖꯤꯅꯤꯌꯔ ꯁꯥꯍꯦꯕ?" "ꯃꯍꯤ ꯃꯅꯥꯏꯒꯤ ꯋꯥꯗꯤ ꯐꯨꯜꯅꯤ꯫ ꯑꯄꯥꯝꯕꯗꯨꯗ ꯍꯥꯏꯌꯨꯅꯦ, ꯐꯪꯗꯕ ꯂꯩꯇꯦ꯫ ꯍꯌꯦꯡꯗꯤ SI ꯔꯤꯀꯤꯒꯤ ꯑꯄꯥꯝꯕ ꯈꯨꯗꯤꯡꯃꯛ ꯁꯨꯠꯇ ꯂꯩꯔꯦ꯫ ꯑꯗꯨ ꯅꯪꯁꯨ ꯗ꯭ꯌꯨꯇꯤ ꯇꯧꯔꯨꯕꯒꯤ ꯋꯥꯔꯝꯃꯅꯤ, ꯄꯣꯊꯥꯔꯣ꯫ ꯑꯩꯁꯨ ꯊꯝꯂꯒꯦ꯫" "ꯍꯩ, ꯉꯥꯏꯈꯣ, ꯋꯥ ꯑꯝꯇ ꯍꯥꯏꯍꯧꯈꯤꯒꯦ꯫" "ꯀꯔꯤ ꯋꯥꯅꯣ? ꯃꯃꯜ ꯀꯌꯥꯝ ꯌꯥꯝꯕ ꯋꯥ ꯃꯥꯜꯂꯤꯗ꯫" "ꯃꯃꯜꯒꯤ ꯋꯥꯗꯤꯅꯦ, ꯁꯥꯊꯤꯅ ꯌꯥꯝꯈ꯭ꯔꯖꯥꯠꯅꯤ꯫ ꯑꯩꯅ ꯍꯥꯏꯗꯧꯔꯤꯕ ꯋꯥꯁꯦ ꯄꯨꯟꯁꯤꯔꯣꯜꯅꯤ, ꯄꯨꯟꯁꯤꯔꯣꯜ꯫" ꯑꯗꯣ ꯀꯔꯤ ꯋꯥꯅꯣꯕ? ꯁꯠ ꯁꯠ ꯍꯥꯏꯕ꯭ꯔꯁꯨ ꯍꯥꯏꯗ, ꯅꯪ ꯑꯃꯀꯣ꯫ ꯉꯔꯥꯡ ꯑꯍꯤꯡꯗꯨꯅ ꯑꯩꯈꯣꯏ ꯏꯆꯟ ꯇꯣꯝꯕꯤꯒ ꯅꯕꯥꯅꯤꯒꯤ ꯄꯟꯊꯨꯡꯒꯤ ꯑꯍꯥꯟꯕ ꯑꯍꯤꯡ, ꯍꯥꯏꯕꯗꯤ ꯐꯥꯔꯁ ꯅꯥꯏꯠ꯫ ꯉꯁꯤꯁꯤꯅ ꯅꯣꯡꯉꯥꯟꯕꯒꯤ ꯑꯍꯤꯡ, ꯁꯦꯀꯦꯟ ꯅꯥꯏꯠ꯫ ꯑꯗꯣ ꯁꯤꯗꯒꯤꯗꯤ ꯑꯩꯒꯤ ꯏꯆꯟ ꯇꯣꯝꯕꯤꯅ ꯅꯅꯥꯛꯇ ꯂꯦꯡꯗꯅ ꯂꯩꯗꯧꯔꯕꯅꯤꯅ, ꯍꯧꯈꯤꯕ ꯑꯍꯤꯡꯁꯨ, ꯂꯥꯛꯀꯗꯕ ꯑꯍꯤꯡꯁꯨ, ꯑꯍꯤꯡ ꯈꯨꯗꯤꯡꯃꯛ ꯏꯟꯖꯤꯅꯤꯌꯥꯔ ꯁꯥꯍꯦꯕꯀꯤ ꯃꯐꯝꯗꯗꯤ ꯃꯃꯜ ꯌꯥꯝꯕ ꯑꯍꯤꯡ ꯉꯥꯛꯇ ꯑꯣꯏꯔꯅꯤ꯫ ꯉꯁꯤꯒꯤ ꯑꯅꯤꯁꯨꯕ ꯑꯍꯤꯡꯁꯤꯁꯨ ꯅꯐꯝꯗꯒꯤ ꯌꯥꯝꯅ ꯊꯤꯅ ꯃꯃꯜ ꯌꯥꯝꯕ ꯑꯍꯤꯡ ꯑꯃꯗꯤ ꯑꯣꯏꯔꯅꯤ꯫ ꯑꯗꯨꯅ ꯑꯍꯤꯡ ꯑꯃꯠꯇ ꯂꯦꯝꯅ ꯃꯥꯡꯍꯟꯒꯅꯨ ꯍꯥꯏꯒꯦꯅ ꯇꯧꯕꯅꯤꯗ꯫ ꯃꯃꯜ ꯌꯥꯝꯃꯜꯂꯦ ꯑꯍꯤꯡꯁꯦ, ꯂꯦꯝꯅ ꯃꯥꯡꯍꯟꯕ ꯄꯥꯝꯃꯨꯗ꯭ꯔꯣ? ꯋꯥꯊꯤꯗꯤ꯫ ꯍꯣ, ꯇꯥꯛꯇ꯭ꯔꯁꯨꯅꯦ ꯈꯪꯉꯤ, ꯏꯁꯥꯅ ꯂꯣꯏꯅ ꯚꯥꯞ ꯇꯥꯏꯀꯣ꯫ ꯑꯍꯤꯡꯗ ꯅꯠꯇꯦ ꯏꯐꯝꯗ ꯃꯃꯜ ꯌꯥꯝꯃꯤꯁꯦ꯫ ꯃꯥꯅꯕꯨ ꯏꯅꯥꯛꯇ ꯂꯦꯡꯗꯅ ꯂꯩꯒꯗꯕ ꯃꯤꯀꯨꯞ ꯈꯨꯗꯤꯡꯃꯛ ꯃꯃꯜ ꯂꯣꯏꯅ ꯌꯥꯝꯃꯤ꯫ ꯑꯗꯨꯅ ꯑꯍꯤꯡ ꯈꯨꯗꯤꯡ, ꯃꯤꯀꯨꯞ ꯈꯨꯗꯤꯡ ꯑꯃꯠꯇ ꯂꯦꯝꯅ ꯃꯥꯡꯍꯜꯂꯣꯏ꯫ ꯍꯥꯏ, ꯌꯥꯔꯦ, ꯍꯦꯟꯖꯤꯜꯂꯛꯑꯅꯨ ꯌꯥꯔꯦ꯫ ꯑꯩꯅ ꯍꯥꯏꯕꯅ ꯈꯔꯈꯛ, ꯃꯥꯅ ꯈꯨꯝꯂꯛꯄꯅ ꯃꯄꯥ ꯅꯥꯏꯗꯦꯅꯦ꯫ ꯌꯥꯝ ꯈꯨꯝꯅꯤꯡꯉ ꯂꯩꯔꯝꯕ ꯖꯥꯠꯅꯦꯕ꯫ ꯁꯤꯗꯕꯨ ꯑꯩꯅ ꯍꯧꯗꯣꯛꯑꯝꯗ꯭ꯔꯗꯤ ꯃꯃꯜ ꯌꯥꯝꯕ ꯑꯍꯤꯡ, ꯃꯃꯜ ꯌꯥꯝꯕ ꯃꯤꯀꯨꯞꯁꯤꯡꯁꯦ ꯅꯥꯊꯩꯗꯨꯅ ꯂꯣꯏꯅ ꯐꯨꯝꯖꯤꯜꯂꯒ ꯊꯝꯂꯝꯅꯤꯅꯦ꯫ ꯔꯤꯛꯀꯤꯒꯤ ꯋꯥꯗꯨꯗ ꯑꯅꯤꯗꯨꯁꯨ ꯄꯨꯟꯅ ꯑꯃꯨꯛ ꯅꯣꯛꯃꯤꯟꯅꯩ꯫ ꯇꯥꯟꯖꯥꯗꯨꯗ ꯐꯣꯟꯗꯨꯁꯨ ꯊꯝꯅꯈ꯭ꯔꯦ꯫ ꯅꯨꯃꯤꯗꯥꯡꯗꯣ ꯗꯥꯛꯇꯔ ꯔꯣꯃꯤꯂꯥ, ꯃꯆꯥꯅꯨꯄꯥ ꯔꯤꯛꯀꯤ, ꯃꯃꯧ ꯅꯨꯄꯤ ꯕꯦꯕꯤ ꯑꯃꯗꯤ ꯁꯣꯅꯥꯂꯤ, ꯃꯈꯣꯏ ꯄꯨꯟꯅ ꯐꯝꯃꯤꯟꯅꯔꯒ ꯃꯂꯌꯥꯒꯤ ꯃꯇꯥꯡꯗ ꯋꯥꯔꯤ ꯁꯥꯟꯅꯔꯤ꯫ ꯔꯣꯃꯤꯂꯥꯅ, "ꯏꯆꯥ ꯇꯣꯝꯕꯤꯁꯦ ꯃꯄꯥꯝꯅ ꯏꯟꯊꯣꯛꯑꯕꯅꯤꯅ ꯏꯃꯥꯅ ꯃꯥꯕꯨ ꯂꯧꯁꯤꯟꯕꯤꯕ ꯇꯥꯔꯦ꯫ ꯃꯥꯕꯨ ꯆꯥꯎꯅ ꯂꯨꯍꯣꯡꯕꯤꯔꯒ ꯇꯥꯏꯕꯨꯡꯉꯣꯒꯤ ꯂꯃꯟ ꯁꯤꯡꯂꯒꯦ꯫ ꯏꯃꯥ ꯏꯆꯥꯁꯦ ꯇꯥꯏꯕꯨꯡꯉꯣꯒꯤ ꯂꯃꯟ ꯌꯥꯝꯅ ꯇꯣꯜꯂꯤ꯫ ꯏꯆꯥ ꯇꯣꯝꯕꯤꯒꯤ ꯃꯇꯥꯡꯁꯤꯗ ꯂꯃꯟ ꯁꯤꯡꯍꯧꯗꯕ ꯇꯥꯔꯕꯗꯤ ꯏꯃꯥ ꯏꯆꯥ ꯄꯨꯟꯁꯤ ꯆꯨꯞꯄ ꯇꯥꯏꯕꯨꯡꯉꯣꯒꯤ ꯂꯃꯟ ꯇꯣꯜꯍꯧꯔꯅꯤ꯫" ꯔꯤꯛꯀꯤꯅ, "ꯌꯥꯝ ꯐꯔꯦ ꯏꯃꯥ꯫ ꯇꯥꯃꯣ ꯍꯣꯏꯅ ꯏꯟꯊꯣꯛꯑꯕꯁꯨ ꯏꯆꯟꯒꯤꯗꯃꯛꯇꯗꯤ ꯑꯩꯈꯣꯏ ꯂꯩꯔꯤꯁꯤꯅꯤ꯫ ꯏꯆꯟꯕꯨ ꯇꯔꯥꯏ ꯇꯔꯥꯏꯅ ꯍꯦꯛꯇ ꯏꯟꯊꯣꯛꯄ ꯌꯥꯕ ꯅꯠꯇꯦ꯫ ꯏꯆꯟꯒꯤꯗꯃꯛꯇ ꯏꯃꯥ ꯏꯆꯥꯅ ꯄꯥꯎꯕꯨꯝ ꯇꯤꯡꯕꯤꯒꯗꯕꯅꯤ ꯏꯃꯥ꯫" "ꯆꯨꯝꯃꯦ ꯏꯕꯨꯡꯉꯣ, ꯅꯄꯥꯕꯨꯡ ꯂꯩꯈꯤꯗꯕꯒꯤ ꯉꯁꯤ ꯐꯥꯎꯕ ꯅꯆꯤꯟ ꯅꯧꯄꯥꯕꯨ ꯇꯥꯏꯕꯨꯡꯉꯣꯅ ꯃꯆꯥꯗ ꯃꯆꯥꯒꯨꯝ ꯁꯤꯟꯅꯗꯨꯅ ꯀꯗꯥꯏꯗ ꯀꯔꯤꯗ ꯁꯣꯏꯈꯤꯒꯗꯒꯦ ꯈꯟꯅ ꯀꯨꯞꯁꯦꯟ ꯁꯦꯟꯅꯗꯨꯅ ꯂꯥꯛꯏ꯫ ꯊꯕꯛ ꯏꯪꯈꯥꯡꯒꯤ ꯃꯇꯥꯡ ꯂꯥꯛꯑꯕꯁꯨ ꯇꯥꯏꯕꯨꯡꯉꯣꯅ ꯂꯣꯏꯅ ꯍꯣꯠꯅꯔꯤ꯫ ꯏꯃꯥꯗꯅꯦ ꯃꯩꯁꯥ ꯂꯥꯡꯍꯟꯗꯦ꯫ ꯇꯥꯏꯕꯨꯡꯉꯣꯒꯤ ꯂꯃꯟꯁꯤ ꯀꯔꯝꯕ ꯇꯥꯟꯖꯥꯗ ꯁꯤꯡꯁꯤꯒꯦ ꯈꯟꯗꯨꯅꯇ ꯂꯥꯛꯑꯕꯅꯤ꯫ ꯑꯗꯨꯕꯨꯅꯦ ꯏꯕꯨꯡꯉꯣ, ꯍꯟꯗꯛꯀꯤ ꯏꯆꯥ ꯇꯣꯝꯕꯤꯒꯤ ꯃꯇꯥꯡꯁꯦ ꯇꯥꯟ ꯌꯥꯝ ꯆꯥꯔꯦ꯫ ꯃꯥꯒꯤ ꯃꯊꯧꯁꯤꯃꯗꯤ ꯏꯃꯥꯅ ꯄꯥꯡꯊꯣꯛꯑꯒꯦ ꯍꯥꯏꯅ ꯆꯞ ꯌꯨꯡꯅ ꯂꯦꯞꯂꯦꯗꯣ꯫" "ꯏꯃꯥ, ꯃꯈꯥ ꯇꯥꯕꯗꯤ ꯀꯝꯗꯧꯁꯤꯒꯦ? ꯏꯆꯟꯗꯨ ꯌꯨꯝꯁꯤꯗ ꯑꯣꯏꯅ ꯊꯤꯜꯍꯜꯂꯛꯄꯅ ꯐꯔꯣꯏꯗ꯭ꯔꯣ?" "ꯍꯌꯦꯡ ꯑꯌꯨꯛ ꯑꯉꯟꯕꯗ ꯏꯃꯥ ꯏꯆꯥ ꯆꯠꯂꯒꯅꯦ, ꯏꯆꯥꯕꯨ ꯑꯩꯒꯤꯗ ꯊꯤꯟꯕꯤꯔꯛꯑꯣ ꯍꯥꯏꯔꯨꯔꯁꯤ꯫ ꯏꯆꯥ ꯊꯤꯜꯂꯛꯑꯕ ꯃꯇꯨꯡꯅꯦ, ꯑꯊꯨꯕꯗ ꯂꯨꯍꯣꯡꯅꯕ ꯏꯃꯥꯅ ꯁꯤꯜꯂꯅꯤ꯫" "ꯍꯣꯏ ꯏꯃꯥ, ꯃꯗꯨꯅ ꯐꯔꯅꯤ꯫" ꯕꯦꯕꯤꯅ ꯑꯃꯨꯛ, "ꯏꯃꯥ, ꯏꯆꯟ ꯇꯣꯝꯕꯤ ꯂꯨꯍꯣꯡꯕꯗ ꯆꯪꯒꯗꯕ ꯄꯩꯁꯥꯗꯤ ꯄꯥꯕꯨꯡ ꯂꯣꯌꯥꯗ ꯍꯥꯏꯔꯒꯨꯝꯁꯤ꯫ ꯑꯩꯈꯣꯏꯅ ꯂꯣꯏꯅ ꯄꯨꯊꯣꯛꯆꯔꯒꯦ ꯍꯥꯏꯁꯤ ꯏꯃꯥ꯫" "ꯏꯃꯧꯅ ꯍꯥꯏꯕ ꯆꯨꯝꯃꯤ꯫ ꯑꯗꯨꯕꯨ ꯏꯕꯦꯝꯃ, ꯇꯥꯏꯕꯨꯡꯉꯣꯅ ꯂꯨꯍꯣꯡꯕꯗ ꯆꯪꯒꯗꯕ ꯄꯩꯁꯥ ꯄꯤꯔꯛꯀꯅꯤ ꯍꯥꯏꯍꯧꯏ꯫ ꯑꯩꯅ ꯂꯣꯏꯅ ꯄꯨꯊꯣꯛꯑꯅꯤ ꯍꯥꯏꯔꯝꯕꯅꯤ꯫" "ꯏꯃꯥ, ꯃꯆꯥꯅꯤ, ꯄꯥꯕꯨꯡꯅ ꯄꯤꯅꯤꯡꯕꯗꯣ ꯏꯆꯟ ꯇꯣꯝꯕꯤꯗ ꯄꯤꯖꯁꯅꯨ꯫ ꯑꯗꯨꯕꯨ ꯂꯨꯍꯣꯡꯕꯗ ꯆꯪꯒꯗꯕ ꯄꯩꯁꯥꯗꯤ ꯑꯩꯈꯣꯏꯅ ꯂꯣꯏꯅ ꯄꯨꯊꯣꯛꯑꯁꯤ꯫ ꯑꯩ ꯄꯥꯕꯨꯡꯗ ꯌꯥꯅꯕ ꯐꯖꯅ ꯍꯥꯏꯖꯒꯦ꯫ ꯁꯣꯏꯗꯅꯁꯨ ꯌꯥꯅꯤꯗ꯫ ꯏꯃꯥ, ꯄꯥꯕꯨꯡꯗꯤ ꯑꯩꯈꯣꯏꯅ ꯍꯥꯏꯖꯕꯗ ꯌꯥꯗꯨꯅꯇ ꯂꯥꯛꯄꯅꯤ꯫" "ꯐꯔꯦ, ꯐꯔꯦ, ꯍꯌꯦꯡ ꯈꯔ ꯉꯟꯅ ꯆꯠꯇꯕ ꯌꯥꯔꯣꯏ꯫ ꯆꯥꯛ ꯏꯁꯤꯡ ꯆꯥꯊꯣꯛꯑꯒꯅꯦ ꯄꯣꯊꯥꯅꯔꯣ꯫ ꯏꯆꯥꯒ ꯏꯃꯧꯒꯁꯨ ꯋꯥꯔꯝꯂꯅꯤ꯫ ꯏꯃꯥꯁꯨꯅꯦ ꯏꯃꯔꯖꯦꯟꯁꯤ ꯂꯥꯛꯇ꯭ꯔꯕꯗꯤ ꯄꯣꯊꯥꯔꯗꯧꯅꯤ꯫" "ꯍꯣꯏ ꯏꯃꯥ, ꯆꯥꯛ ꯍꯥꯟꯅ ꯆꯥꯊꯣꯛꯅꯕ ꯇꯧꯔꯁꯤ꯫ ꯂꯥꯛꯑꯣ꯫" ꯑꯁꯨꯝꯅ ꯃꯈꯣꯏ ꯄꯨꯟꯅ ꯀꯤꯆꯟꯗ ꯆꯪꯃꯤꯟꯅꯈ꯭ꯔꯦ꯫ ꯁꯣꯝꯗꯅ ꯆꯥꯛꯈꯨꯝꯗ ꯃꯌꯥꯝ ꯆꯥꯛ ꯆꯥꯅꯕ ꯏꯀꯣꯏ ꯀꯣꯏꯅ ꯐꯝꯂꯤ꯫ ꯃꯧ ꯑꯍꯜ ꯁꯨꯅꯤꯅ ꯆꯥꯛ ꯏꯟꯁꯥꯡ ꯌꯦꯟꯕ ꯍꯣꯠꯅꯔꯤ꯫ ꯁꯔꯦꯡ ꯊꯣꯡꯕ ꯃꯊꯦꯜꯗꯨ ꯎꯕꯗ ꯀꯃꯥꯂꯤꯅꯤꯒ ꯃꯆꯥꯅꯨꯄꯥ ꯑꯍꯨꯝꯒꯗꯨꯒꯗꯤ ꯆꯥꯛꯇꯣ ꯆꯥꯕꯗꯤ ꯂꯥꯏꯔꯗꯅ ꯆꯥꯛ ꯏꯟꯁꯥꯡꯗꯨꯗ ꯌꯦꯡꯂꯒ ꯁꯨꯠ ꯁꯨꯠ ꯀꯞꯅꯔꯤ꯫ ꯃꯇꯨ ꯃꯆꯥꯒꯤ ꯃꯇꯧꯗꯨ ꯌꯦꯡꯂꯒ ꯂꯣꯌꯥꯗꯣ ꯁꯥꯎꯅꯤꯡꯕꯅ ꯂꯣꯏꯔꯦ꯫ ꯗꯤꯅꯔ ꯆꯦꯌꯔꯗ ꯐꯝꯂꯒ ꯂꯩꯔꯝꯕꯅꯤ ꯂꯣꯌꯥꯗꯣ꯫ ꯑꯗꯨꯕꯨ ꯐꯨꯛ ꯂꯥꯎꯅ ꯍꯧꯒꯠꯂꯒ ꯃꯇꯨ ꯃꯆꯥꯁꯤꯡꯗꯨꯗ ꯌꯦꯡꯂꯒ ꯌꯥꯝ ꯁꯥꯎꯅ ꯍꯥꯏꯔꯛꯏ, "ꯍꯩ, ꯀꯔꯤꯒꯤꯅꯣ ꯆꯥꯛ ꯆꯥꯎ ꯍꯥꯏꯔꯒ ꯀꯞꯅ ꯂꯥꯎꯅꯔꯤꯕꯗꯨꯕꯣ? ꯀꯅꯥ ꯁꯤꯔꯒꯦ? ꯅꯃꯥ ꯅꯆꯥꯅ ꯇꯦꯡꯊꯥꯔꯤꯗꯨꯕꯣ? ꯀꯞꯀꯅꯨ, ꯀꯞꯄ ꯌꯥꯔꯣꯏ꯫ ꯏꯃꯨꯡꯁꯤꯗꯅꯦ ꯀꯞꯅ ꯂꯥꯎꯅꯕ ꯌꯥꯔꯣꯏ꯫ ꯅꯃꯥ ꯅꯆꯥꯕꯨ ꯀꯞꯄ ꯍꯩꯕ꯭ꯔꯣ? ꯃꯤꯅꯨꯡꯁꯤ ꯈꯪꯕ꯭ꯔꯣ? ꯀꯞꯀꯅꯨ, ꯌꯦꯡꯅꯤꯡꯗꯦ꯫ ꯖꯪꯒꯜꯗ ꯂꯩꯕ ꯇꯝꯊꯤꯕ ꯁꯥ ꯑꯃꯇ ꯃꯃꯤꯠꯇ ꯃꯄꯤ ꯁꯤꯟꯊꯗꯕꯅꯤ꯫ ꯀꯔꯤꯒꯨꯝꯕ ꯃꯇꯝꯗ ꯃꯄꯤ ꯇꯥꯔꯕꯁꯨ, ꯇꯥꯔꯛꯂꯤꯕ ꯃꯄꯤꯗꯣ ꯃꯤꯅꯨꯡꯁꯤ ꯄꯣꯛꯄꯒꯤ ꯄꯤꯔꯥꯡ ꯅꯠꯇꯦ꯫ ꯁꯥꯗꯣꯡ ꯁꯦꯠꯂꯒ ꯆꯥꯕ ꯐꯪꯂꯛꯇꯕ ꯇꯥꯟꯖꯥꯗ ꯃꯄꯤ ꯁꯤꯟꯊꯕꯅꯤ꯫ ꯁꯤꯟꯊꯔꯤꯕ ꯄꯤꯔꯥꯡꯗꯣ ꯑꯔꯥꯝ ꯈꯧꯔꯥꯡꯕ ꯆꯥꯕ ꯐꯪꯂꯛꯇꯕꯒꯤ ꯁꯤꯟꯊꯕ ꯄꯤꯔꯥꯡꯅꯤ, ꯃꯤꯅꯨꯡꯁꯤꯒꯤ ꯅꯠꯇꯦ꯫ ꯁꯥꯒ ꯄꯥꯡꯈꯛ ꯅꯃꯥ ꯅꯆꯥꯒꯤ ꯇꯥꯠꯀꯤ ꯄꯤꯔꯥꯡꯗꯣ ꯑꯩ ꯎꯅꯤꯡꯗꯦ꯫" ꯂꯣꯌꯥꯒꯤ ꯋꯥꯗꯨꯗ ꯃꯆꯥꯅꯨꯄꯥ ꯑꯍꯨꯝꯗꯨꯒꯗꯤ ꯊꯃꯣꯏꯗꯣ ꯄꯨꯕ ꯉꯝꯗ꯭ꯔꯦ꯫ ꯋꯥ ꯋꯥ ꯀꯞꯊꯣꯔꯛꯂꯦ꯫ ꯃꯆꯥꯅꯨꯄꯤ ꯃꯂꯌꯥ ꯏꯟꯊꯣꯛꯄꯤꯕꯒꯤ ꯈꯣꯏꯔꯥꯡ ꯈꯣꯏꯁꯥꯎꯅꯔꯤꯕ ꯂꯣꯌꯥꯗꯣ ꯃꯇꯨ ꯃꯆꯥꯁꯤꯡꯅ ꯀꯞꯅ ꯂꯥꯎꯅꯕꯒꯤ ꯈꯣꯟꯖꯦꯜꯗꯨꯅ ꯑꯃꯨꯛꯀ ꯍꯦꯟꯅ ꯁꯥꯎꯈ꯭ꯔꯦ꯫ ꯁꯥꯎꯕ ꯍꯦꯟꯕꯅ ꯑꯐ ꯐꯠꯇ ꯈꯟꯊꯗ ꯅꯥꯀꯟꯗ ꯌꯦꯞꯂꯤꯕ ꯅꯣꯡꯃꯩꯗꯣ ꯁꯠꯂꯒ ꯃꯥꯒꯤ ꯅꯨꯄꯤ ꯀꯃꯥꯂꯤꯅꯤꯗ ꯑꯦꯝ ꯇꯧꯔꯒ ꯂꯩꯈ꯭ꯔꯦ꯫ ꯀꯃꯥꯂꯤꯅꯤꯗꯤ ꯂꯣꯌꯥꯒꯤ ꯃꯇꯧꯗꯨꯗ ꯄꯥꯈꯠꯄꯅ ꯂꯣꯏꯔꯦ꯫ ꯃꯃꯤꯠ ꯑꯅꯤꯗꯣ ꯂꯥꯎꯊꯣꯛꯑꯒ ꯃꯆꯥꯅꯨꯄꯥ ꯑꯍꯨꯝꯗꯨꯗ ꯌꯦꯡꯂꯛꯏ꯫ ꯃꯆꯥꯅꯨꯄꯥ ꯑꯍꯨꯝꯗꯨꯁꯨ ꯂꯣꯌꯥꯗ ꯉꯛꯅ ꯌꯦꯡꯂꯒ ꯂꯩ꯫ ꯂꯣꯌꯥ ꯃꯃꯤꯠ ꯑꯅꯤꯃꯛ ꯏꯃꯨ ꯉꯥꯡꯂꯦ꯫ ꯃꯌꯥꯗꯨ ꯆꯤꯛꯁꯤꯟꯅꯔꯒ ꯃꯥꯒꯤ ꯅꯨꯄꯤꯗ ꯌꯦꯡꯂꯒ ꯌꯥꯝ ꯁꯥꯎꯅ ꯍꯥꯏꯔꯛꯏ, "ꯅꯪ ꯃꯃꯥ ꯅꯠꯇ꯭ꯔꯣ? ꯃꯃꯥ ꯑꯃꯅ ꯃꯆꯥꯕꯨ ꯀꯌꯥꯝ ꯅꯨꯡꯁꯤꯕꯒꯦ ꯍꯥꯏꯕꯗꯣ ꯃꯃꯥ ꯑꯣꯏꯕꯤ ꯅꯪꯅ ꯈꯪꯅ ꯈꯪꯅ ꯅꯨꯡꯁꯤꯈ꯭ꯔꯕꯤ ꯅꯆꯥꯅꯨꯄꯤꯕꯨ ꯏꯟꯊꯣꯛꯑꯒ ꯍꯧꯖꯤꯛꯅ ꯀꯔꯤꯒꯤ ꯀꯞꯄ? ꯍꯥ? ꯅꯪꯅ ꯀꯞꯄꯒꯤ ꯑꯌꯥꯕꯗꯣ ꯑꯩꯅ ꯄꯤꯈꯤꯕ꯭ꯔꯣ? ꯃꯃꯥ ꯑꯃ ꯑꯣꯏꯔꯒ ꯑꯗꯨꯛ ꯄꯨꯛꯆꯦꯜ ꯄꯤꯛꯄ꯫ ꯉꯝꯅꯅꯤ ꯍꯥꯏꯗꯨꯅ ꯏꯟꯊꯣꯛꯈ꯭ꯔꯕꯅꯤꯅ ꯄꯨꯝꯅꯃꯛ ꯈꯥꯡꯒꯗꯕꯅꯤ꯫ ꯅꯪꯗꯤ ꯀꯞꯀꯗꯕ ꯅꯠꯇꯦ, ꯅꯣꯛꯀꯗꯕꯅꯤ꯫ ꯈꯥꯛꯅ ꯈꯥꯛꯅ ꯅꯣꯛꯎ꯫ ꯅꯪꯗꯤ ꯏꯆꯥꯗꯣ ꯅꯪꯅ ꯄꯣꯛꯆꯔꯕꯁꯨ ꯑꯩꯒꯤ ꯏꯆꯥꯅꯤ꯫ ꯑꯩꯒꯤ ꯏꯆꯥꯒꯤꯗꯃꯛꯇ ꯅꯪꯅ ꯀꯞꯀꯗꯕ ꯅꯠꯇꯦ꯫ ꯀꯞꯄ ꯇꯥꯔꯕꯁꯨ ꯃꯄꯥ ꯑꯩꯅ ꯀꯞꯀꯅꯤ꯫ ꯏꯆꯥꯗꯣ ꯁꯤꯈꯤ ꯅꯥꯈꯤꯕ ꯅꯠꯇꯦ, ꯑꯐꯕ ꯇꯥꯟꯖꯈꯤꯕꯅꯤ, ꯑꯐꯕ ꯃꯥꯏꯀꯩꯗ ꯆꯠꯈꯤꯕꯅꯤ꯫ ꯏꯆꯥꯒꯤꯗꯃꯛ ꯅꯃꯥ ꯅꯆꯥꯅ ꯀꯞꯄꯤꯌꯨ ꯍꯥꯏꯗꯦ꯫ ꯃꯥꯒꯤꯗꯃꯛ ꯏꯃꯨꯡꯁꯤꯗ ꯀꯞꯅ ꯂꯥꯎꯅꯕ ꯌꯥꯔꯣꯏ꯫ ꯏꯆꯥꯒꯤꯗꯃꯛꯇꯤ ꯃꯄꯥ ꯑꯩꯅ ꯀꯞꯀꯅꯤ꯫" ꯂꯣꯌꯥꯗ ꯄꯥꯏꯔꯤꯕ ꯅꯣꯡꯃꯩꯗꯣ ꯀꯃꯥꯂꯤꯅꯤꯗꯒꯤ ꯍꯟꯗꯣꯛꯑꯒ ꯃꯆꯥꯅꯨꯄꯥ ꯑꯍꯨꯝꯗꯨꯗ ꯑꯃꯨꯛ ꯃꯊꯪ ꯃꯊꯪ ꯑꯦꯝ ꯇꯧꯏ꯫ "ꯆꯍꯤ 30 ꯍꯦꯟꯅ ꯍꯣꯝ ꯗꯤꯄꯥꯔꯠꯃꯦꯟꯗ ꯁꯔꯚꯤꯁ ꯇꯧꯔꯛꯂꯦ꯫ ꯑꯗꯨꯕꯨ DSP ꯂꯣꯌꯥꯅ ꯀꯅꯥꯒꯨꯝꯕ ꯑꯃꯕꯨ ꯏꯈꯨꯠꯁꯤꯅ ꯄꯥꯏꯔꯤꯕ ꯅꯣꯡꯃꯩꯁꯤꯅ ꯀꯥꯞꯂꯒ ꯍꯥꯠꯈꯤꯕ ꯂꯩꯇꯦ꯫ ꯑꯗꯨꯕꯨ ꯆꯥꯎꯔꯕ ꯑꯩꯒꯤ ꯁꯨꯃꯥꯡꯁꯤꯗ ꯏꯆꯥꯕꯨ ꯂꯨꯍꯣꯡꯕ ꯐꯪꯉꯔꯣꯏ ꯈꯜꯂꯨꯕꯗ ꯏꯄꯥꯒꯤ ꯊꯃꯣꯏꯁꯦ ꯀꯥꯏꯔꯦ꯫ ꯏꯆꯥꯒꯤ ꯃꯩꯅ ꯉꯥꯎꯔꯕ ꯃꯄꯥ ꯑꯩꯅ ꯀꯅꯥ ꯑꯃꯒꯤ ꯃꯐꯝꯗ ꯈꯨꯠ ꯇꯥꯔꯛꯇ꯭ꯔꯕꯁꯨ ꯏꯇꯨ ꯏꯆꯥꯕꯨꯗꯤ ꯍꯥꯠꯄ ꯉꯝꯂꯣꯏ ꯈꯟꯕ꯭ꯔꯥ? ꯅꯃꯥ ꯅꯆꯥ ꯅꯣꯏ ꯃꯔꯤ ꯅꯣꯡꯃꯩꯁꯤꯅꯅꯦ ꯀꯥꯞ ꯀꯥꯞꯇꯨꯅ ꯍꯥꯠꯂꯨꯔꯣ? ꯍꯥ? ꯏꯈꯨꯠꯃꯛꯅ ꯅꯃꯥ ꯅꯆꯥꯕꯨ ꯍꯥꯠꯂꯨ ꯍꯥꯏꯕ꯭ꯔꯣ? ꯏꯆꯥ ꯀꯥꯏꯅꯕꯒꯤ ꯃꯩꯔꯤꯅ ꯉꯥꯎꯔꯕ ꯃꯄꯥ ꯑꯃꯅ ꯇꯧꯒꯦ ꯈꯟꯕ ꯊꯕꯛ ꯈꯨꯗꯤꯡꯃꯛ ꯂꯣꯏꯅ ꯇꯧꯕ ꯉꯝꯂꯛꯀꯅꯤ꯫ ꯃꯇꯨ ꯃꯆꯥ ꯐꯥꯎꯕ ꯀꯥꯞ ꯀꯥꯞꯇꯨꯅ ꯍꯥꯠꯄ ꯉꯝꯂꯛꯀꯅꯤ꯫ ꯀꯅꯥꯒꯤꯗꯃꯛ? ꯏꯆꯥꯒꯤꯗꯃꯛ꯫" ꯂꯣꯌꯥꯗꯣ ꯀꯃꯥꯂꯤꯅꯤꯗ ꯑꯃꯨꯛ ꯑꯣꯟꯁꯤꯜꯂꯛꯏ꯫ "ꯏꯆꯥꯕꯨ ꯏꯟꯊꯣꯛꯄꯤꯔꯝꯗꯕ ꯇꯥꯔꯕꯗꯤ ꯍꯧꯖꯤꯛꯁꯦ ꯅꯨꯄꯥ ꯃꯌꯨꯝꯒꯤ ꯃꯤꯅ ꯏꯆꯥꯕꯨ ꯊꯤꯜꯂꯛꯄꯒꯤ ꯏꯃꯨꯡꯁꯦ ꯃꯤꯅ ꯄꯤꯛ ꯊꯜꯂꯝꯒꯅꯤ꯫ ꯅꯨꯄꯥ ꯃꯌꯨꯝ ꯑꯃꯗꯤ ꯅꯨꯄꯤ ꯃꯌꯨꯝꯒꯤ ꯃꯤꯑꯣꯏꯁꯤꯡ ꯄꯨꯟꯅ ꯐꯝꯃꯤꯟꯅꯗꯨꯅ ꯍꯔꯥꯎ ꯍꯔꯥꯎ ꯀ꯭ꯋꯥ, ꯍꯩ ꯑꯊꯨꯝ, ꯑꯍꯥꯎ ꯑꯍꯥꯎ ꯂꯥꯟꯅꯗꯨꯅ ꯋꯥ ꯋꯥ ꯅꯣꯛꯇꯨꯅ ꯆꯥꯃꯤꯟꯅꯔꯝꯒꯅꯤ꯫ ꯑꯗꯨꯕꯨ ꯅꯨꯡꯁꯤꯕꯤ, ꯑꯩꯒꯤ ꯏꯆꯥ ꯇꯣꯝꯕꯤꯒꯤꯗꯤ ꯀꯗꯥꯏ? ꯏꯆꯥꯒꯤ ꯍꯔꯥꯎ ꯅꯨꯡꯉꯥꯏꯕ ꯄꯨꯝꯅꯃꯛ ꯅꯃꯥ ꯅꯆꯥꯅ ꯊꯥꯗꯠꯄꯤꯔꯒ ꯏꯆꯥꯒꯤꯗꯃꯛꯇ ꯀꯔꯤꯒꯤ ꯀꯞꯄ? ꯏꯆꯥꯗꯣ ꯃꯤꯒꯤ ꯃꯌꯨꯝꯗꯨꯗ ꯀꯔꯝꯅ ꯂꯦꯜꯂꯝꯒꯅꯤ? ꯃꯥ ꯀꯞꯂꯝꯒꯗ꯭ꯔꯥ? ꯅꯨꯄꯤ ꯊꯤꯟꯕ ꯌꯥꯌꯥ ꯂꯥꯡꯂꯒꯗꯕ ꯃꯇꯝꯁꯤꯗ ꯏꯆꯥꯗꯨ ꯊꯤꯜꯂꯛꯇ꯭ꯔꯦ꯫ ꯃꯥ ꯍꯔꯥꯎꯔꯝꯒꯗ꯭ꯔꯣ? ꯍꯥ? ꯏꯆꯥ ꯇꯣꯝꯕꯤꯗꯣ ꯅꯣꯛꯂꯝꯒꯗ꯭ꯔꯣ?" ꯂꯣꯌꯥꯗꯣ ꯀꯞꯂꯦ, ꯌꯥꯝ ꯄꯦꯟꯗꯅ ꯀꯞꯂꯦ꯫ "ꯅꯪ ꯃꯃꯥ ꯅꯠꯇ꯭ꯔꯣ? ꯃꯃꯥ ꯑꯃꯅ ꯃꯆꯥ ꯑꯃꯒꯤ ꯃꯐꯝꯗ ꯑꯗꯨꯛ ꯇꯝꯊꯤꯕ ꯂꯤꯆꯠ꯫ ꯅꯪꯕꯨ ꯃꯤꯔꯣ? ꯅꯪꯉꯣꯟꯗ ꯆꯦꯜꯂꯤꯕ ꯃꯃꯥ ꯑꯃꯒꯤ ꯃꯒꯨꯟ ꯀꯗꯥꯏꯅꯣ? ꯑꯩꯒꯤ ꯏꯆꯥꯒꯤꯗꯃꯛ ꯅꯃꯥ ꯅꯆꯥꯅ ꯂꯦꯞꯀꯗꯕ ꯅꯠꯇꯦ꯫ ꯏꯆꯥꯒꯤꯗꯃꯛꯇ ꯃꯄꯥ ꯑꯩ ꯏꯆꯥꯎ ꯆꯥꯎꯅ ꯂꯩ꯫" ꯂꯣꯌꯥꯗꯣ ꯅꯣꯡꯃꯩ ꯃꯇꯣꯟꯗꯣ ꯃꯆꯥꯅꯨꯄꯥ ꯑꯍꯨꯝꯗꯨꯗ ꯑꯣꯟꯁꯤꯜꯂꯛꯏ꯫ "ꯀꯅꯥꯝꯇ, ꯀꯅꯥꯝꯇ ꯅꯃꯤꯠꯇꯒꯤ ꯅꯄꯤ ꯇꯥꯕ ꯌꯥꯔꯣꯏ꯫ ꯁꯔꯦꯡ ꯊꯣꯡꯕ ꯃꯌꯥꯝꯁꯦ ꯍꯧꯖꯤꯛꯃꯛ ꯅꯃꯥ ꯅꯆꯥꯅ ꯂꯣꯏꯅ ꯆꯥꯒꯗꯕꯅꯤ꯫ ꯑꯃꯠꯇ ꯂꯦꯝꯍꯟꯕꯁꯨ ꯌꯥꯔꯣꯏ꯫ ꯂꯣꯏꯅ ꯆꯥꯒꯗꯕꯅꯤ꯫" ꯃꯃꯥ ꯃꯆꯥ ꯃꯔꯤꯗꯣ ꯌꯦꯡꯅꯩ, ꯀꯤꯕꯅꯁꯨ ꯂꯣꯏꯔꯦ ꯉꯁꯤꯒꯤ ꯂꯣꯌꯥꯒꯤ ꯃꯇꯧꯁꯦ꯫ ꯃꯇꯨ ꯃꯆꯥꯅ ꯃꯃꯥꯡꯗ ꯑꯃꯨꯛꯇ ꯎꯈꯤꯗ꯭ꯔꯤꯕ ꯉꯁꯤꯅ ꯑꯍꯥꯟꯕꯅꯤ꯫ ꯀꯃꯥꯂꯤꯅꯤꯒ ꯃꯆꯥꯅꯨꯄꯥ ꯑꯍꯨꯝꯗꯨꯒ ꯀꯤꯅ ꯀꯤꯅ ꯆꯥꯕ ꯍꯧꯈ꯭ꯔꯦ, ꯂꯣꯏꯅ ꯆꯥꯗꯕꯁꯨ ꯌꯥꯔꯣꯏꯗꯧꯔꯤ꯫ ꯂꯣꯌꯥꯗꯣ ꯀꯃꯥꯂꯤꯅꯤꯒ ꯃꯆꯥꯅꯨꯄꯥ ꯑꯍꯨꯝꯒꯅ ꯆꯥꯛ ꯆꯥꯕ ꯍꯧꯈꯤꯕꯗꯨꯗ ꯅꯣꯡꯃꯩꯗꯣ ꯍꯥꯞꯆꯤꯟꯈ꯭ꯔꯦ꯫ "ꯆꯥꯎ, ꯆꯥꯎ, ꯍꯥꯎꯇ꯭ꯔꯥ? ꯃꯩꯇꯩ ꯁꯔꯦꯡꯒꯤ ꯃꯊꯦꯜꯗꯣ, ꯅꯆꯥꯒ ꯅꯆꯜꯒ ꯀꯥꯏꯅꯕꯒꯤ ꯃꯍꯥꯎꯒ ꯃꯩꯇꯩ ꯁꯔꯦꯡꯒꯤ ꯃꯍꯥꯎꯒ ꯀꯔꯝꯕꯅ ꯍꯦꯟꯕꯒꯦ ꯌꯦꯡꯉꯨ꯫ ꯆꯥꯎ, ꯆꯥꯎ, ꯍꯥꯎꯅ ꯆꯥꯎ꯫" ꯃꯃꯥ ꯃꯆꯥ ꯃꯔꯤꯗꯨꯁꯨ ꯀꯤꯔꯨꯞ ꯀꯤꯔꯨꯞ ꯌꯦꯡꯗꯨꯅ ꯆꯥꯔꯤ, ꯀꯤꯕꯣꯏ ꯄꯥꯈꯠꯄꯣꯏ꯫ ꯆꯥꯔꯤꯕꯅꯤꯅ ꯃꯍꯥꯎꯒ ꯈꯪꯅ ꯆꯥꯕ ꯅꯠꯇꯦ꯫ ꯀꯃꯥꯂꯤꯅꯤꯗꯣ ꯀꯤꯕ ꯍꯦꯟꯃꯟꯗꯅ ꯆꯥꯔꯤꯕ ꯆꯥꯛꯇꯣ ꯍꯥꯔꯦ꯫ "ꯌꯥꯝ ꯃꯍꯥꯎ ꯂꯩꯅ ꯆꯥꯏꯗ, ꯍꯥꯎꯃꯟꯗꯅ ꯍꯥꯔꯤꯅꯦ꯫ ꯏꯁꯤꯡꯗꯣ ꯊꯛꯆꯤꯜꯂꯨꯅꯦ, ꯇꯍꯥ ꯇꯍꯥ ꯆꯥꯒꯅꯨ, ꯇꯞꯅ ꯏꯪꯅ ꯂꯣꯏꯅ ꯆꯥꯒꯗꯕꯅꯤ꯫" ꯏꯁꯤꯡ ꯒ꯭ꯂꯥꯁꯇꯣ ꯂꯥꯝꯃꯒ ꯂꯧꯏ, ꯑꯗꯨꯒ ꯈꯔ ꯊꯛꯆꯤꯜꯂꯤ꯫ ꯆꯥꯛꯇꯣ ꯇꯞꯅ ꯑꯃꯨꯛ ꯆꯥꯕ ꯍꯧꯈ꯭ꯔꯦ꯫ ꯃꯧ ꯑꯍꯜ ꯁꯨꯅꯤꯒ ꯃꯧ ꯌꯥꯏꯕ ꯔꯤꯅꯥꯒꯗꯣ ꯇꯤꯉꯛ ꯇꯤꯉꯛ ꯌꯦꯡꯂꯒ ꯂꯩ꯫ ꯂꯣꯌꯥꯒꯤ ꯃꯇꯧꯗꯨꯗ ꯃꯧ ꯑꯅꯤꯗꯨꯁꯨ ꯀꯤꯕꯒ ꯄꯥꯈꯠꯄꯒꯅ ꯂꯣꯏꯔꯕꯅꯤ꯫ ꯂꯣꯌꯥꯗꯣ ꯃꯧ ꯑꯅꯤꯗꯨꯗ ꯌꯦꯡꯂꯒ ꯍꯥꯏꯔꯦ, "ꯏꯃꯧ ꯑꯅꯤ, ꯅꯈꯣꯏ ꯑꯅꯤꯁꯨ ꯍꯧꯖꯤꯛꯇꯤ ꯏꯄꯥꯒꯤ ꯌꯨꯝꯁꯤꯗ ꯂꯥꯛꯑꯕꯅꯤꯅ ꯃꯧꯒꯤ ꯁꯤꯡꯗ ꯆꯠꯂꯦ꯫ ꯅꯄꯥꯝ ꯂꯝꯗꯝꯗꯗꯤ ꯅꯈꯣꯏ ꯑꯅꯤꯁꯨ ꯅꯤꯉꯣꯜꯅꯤ꯫ ꯏꯄꯥꯅꯁꯨ ꯏꯃꯧ ꯑꯅꯤꯕꯨ ꯏꯆꯥ ꯅꯤꯉꯣꯜꯃꯛꯅꯤ ꯈꯟꯖꯕꯅꯤ꯫ ꯑꯗꯨꯕꯨ ꯃꯃꯥ ꯃꯄꯥ, ꯃꯕꯨꯡ, ꯃꯅꯝꯃꯁꯤꯡꯒꯤ ꯃꯔꯛꯇ ꯅꯣꯛꯅ ꯈꯦꯅ ꯃꯧꯅ ꯂꯩꯖꯔꯝꯕꯤ ꯑꯩꯒꯤ ꯏꯆꯥ ꯇꯣꯝꯕꯤꯁꯨ ꯃꯄꯥꯝ ꯂꯝꯗꯝ ꯊꯥꯗꯣꯛꯑꯝꯃꯦ꯫ ꯌꯨꯝꯕꯥꯜ ꯂꯝꯕꯤꯗ ꯈꯣꯡꯗꯥꯗꯨꯅ ꯃꯧꯒꯤ ꯁꯤꯡꯗ ꯆꯟꯈ꯭ꯔꯦꯗꯣ꯫ ꯅꯨꯡꯁꯤꯈ꯭ꯔꯦꯗ ꯅꯤꯉꯣꯜ ꯑꯣꯏꯕꯤꯁꯤꯡꯁꯦ꯫ ꯅꯨꯡꯁꯤꯈ꯭ꯔꯕ ꯅꯃꯥ ꯅꯄꯥ ꯅꯕꯨꯡꯁꯤꯡ ꯊꯥꯗꯣꯛꯑꯝꯃꯒ ꯌꯨꯝ ꯄꯥꯜꯂꯕꯅꯤ ꯍꯥꯏꯗꯨꯅ ꯏꯄꯥꯒꯤ ꯌꯨꯝꯁꯤꯗ ꯏꯃꯧ ꯑꯅꯤꯁꯨ ꯂꯥꯛꯂꯤꯗꯣ꯫ ꯆꯠꯈ꯭ꯔꯦ ꯑꯩꯒꯤ ꯏꯆꯥ ꯇꯣꯝꯕꯤꯁꯨ ꯑꯩꯈꯣꯏ ꯂꯣꯏꯅꯃꯛꯄꯨ ꯊꯥꯗꯣꯛꯑꯝꯃꯒ꯫ ꯃꯤꯒꯤ ꯁꯥꯒꯩꯗꯨꯗ ꯃꯧ ꯑꯣꯏꯅ ꯇꯤꯟꯈ꯭ꯔꯦ꯫ ꯏꯃꯧ ꯑꯅꯤꯃꯛ ꯉꯁꯤ ꯏꯄꯥꯅ ꯁꯤꯜꯂꯤꯕ ꯏꯆꯥꯒ ꯀꯥꯏꯅꯕꯒꯤ ꯆꯥꯛꯂꯦꯟ ꯑꯁꯦ ꯏꯃꯧ ꯑꯅꯤꯗꯤ ꯆꯥꯔꯔꯣꯏꯗ꯭ꯔꯣ?" ꯃꯧ ꯑꯅꯤꯗꯣ ꯌꯥꯝ ꯅꯨꯡꯉꯥꯏꯇꯅ ꯍꯥꯏꯔꯛꯏ, "ꯄꯥꯕꯨꯡ, ꯆꯥꯔꯣ ꯆꯥꯔꯣ, ꯃꯌꯥꯝ ꯆꯥꯔꯤꯉꯩꯁꯤꯗꯅꯦ ꯏꯃꯧ ꯑꯅꯤꯁꯨ ꯄꯨꯟꯅ ꯆꯥꯃꯤꯟꯅꯔꯣ꯫" ꯁꯨꯅꯤꯅ, "ꯄꯥꯕꯨꯡ, ꯄꯥꯕꯨꯡ ꯍꯥꯟꯅ ꯆꯥꯕꯤꯔꯣ, ꯆꯥꯛꯁꯦ ꯏꯪꯈ꯭ꯔꯅꯤ꯫ ꯑꯩꯈꯣꯏ ꯀꯣꯟꯅ ꯆꯥꯖꯔꯒꯦ, ꯄꯥꯕꯣꯛ꯫" "ꯏꯄꯥ ꯆꯥꯒꯦ꯫ ꯑꯗꯨꯕꯨ ꯏꯃꯧ ꯑꯅꯤꯁꯨ ꯇꯥꯎ, ꯏꯄꯥ ꯋꯥ ꯍꯥꯏꯒꯦ꯫ ꯏꯆꯥ ꯇꯣꯝꯕꯤꯗꯣ ꯏꯄꯥꯅ ꯌꯥꯝ ꯅꯨꯡꯁꯤꯖꯕꯅꯤ꯫ ꯅꯨꯡꯁꯤꯔꯕꯤ ꯏꯆꯥꯕꯨ ꯅꯃꯥꯒ ꯏꯆꯥ ꯑꯍꯨꯝꯒꯅ ꯏꯟꯊꯣꯛꯄꯤꯕꯗꯤ ꯃꯄꯥ ꯑꯩ ꯂꯩꯔꯤꯉꯩꯗ ꯃꯇꯤꯛ ꯅꯠꯇꯦ꯫ ꯏꯄꯥꯅ ꯍꯧꯖꯤꯛ ꯏꯆꯥꯕꯨ ꯂꯧꯁꯤꯜꯂꯒꯅꯦ, ꯆꯥꯎꯅ ꯂꯨꯍꯣꯡꯕꯗ ꯅꯃꯥꯅ ꯏꯆꯥꯒꯅ ꯀꯔꯤ ꯇꯧꯖꯕ ꯉꯝꯒꯅꯤ? ꯑꯗꯨꯕꯨ ꯏꯃꯧꯁꯥ, ꯃꯆꯥꯒ ꯃꯆꯜꯒ ꯀꯥꯏꯅꯕꯗ ꯃꯃꯥ ꯑꯃꯒ ꯃꯕꯨꯡꯁꯤꯡꯒꯅ ꯀꯌꯥꯝ ꯅꯨꯡꯉꯥꯏꯅ ꯂꯦꯟꯕꯒꯦ ꯍꯥꯏꯕꯗꯣ ꯌꯦꯡꯒꯦ ꯍꯥꯏꯕꯒꯤꯗꯃꯛ ꯏꯄꯥꯅ ꯏꯆꯥꯕꯨ ꯂꯧꯁꯤꯟꯗꯕꯅꯤ꯫ ꯌꯦꯡꯒꯅꯤ, ꯏꯃꯤꯠꯁꯤꯅ ꯄꯦꯟꯅ ꯌꯦꯡꯒꯅꯤ꯫ ꯃꯆꯥꯕꯨ ꯃꯆꯜꯕꯨ ꯏꯟꯊꯣꯛꯑꯒ ꯃꯗꯨꯗꯒꯤ ꯐꯪꯂꯛꯄ ꯔꯤꯑꯦꯛꯁꯟꯗꯣ ꯏꯄꯥꯒꯤ ꯃꯤꯠꯁꯤꯅ ꯄꯦꯟꯅ ꯌꯦꯡꯒꯅꯤ꯫" ꯋꯥꯗꯣ ꯍꯥꯏꯔꯒ ꯂꯣꯌꯥꯗꯣ ꯗꯥꯏꯅꯤꯡ ꯆꯦꯌꯔ ꯑꯃ ꯆꯤꯡꯊꯣꯛꯑꯗꯨꯅ ꯐꯝꯈ꯭ꯔꯦ꯫ ꯃꯗꯨꯒ ꯆꯥꯛꯇꯣ ꯆꯥꯕ ꯍꯧꯏ꯫ ꯃꯧ ꯑꯅꯤꯗꯨꯁꯨ ꯌꯥꯝ ꯅꯨꯡꯉꯥꯏꯇꯅ ꯌꯦꯡꯂꯒ ꯂꯩ꯫ ꯀꯃꯥꯂꯤꯅꯤꯒ ꯃꯆꯥꯅꯨꯄꯥ ꯑꯍꯨꯝꯒꯗꯨꯒꯗꯤ ꯂꯣꯏꯅ ꯆꯥꯕ ꯉꯝꯅꯕ ꯍꯣꯠꯅꯕꯗ ꯄꯥꯊꯣꯛꯂꯛꯀꯗꯧꯔꯦ꯫ ꯑꯣꯛꯂꯦ ꯇꯣꯛꯂꯒꯦ ꯍꯥꯏꯁꯨ ꯌꯥꯗ꯫ ꯃꯃꯥ ꯃꯆꯥ ꯃꯔꯤꯗꯣ ꯑꯣꯟꯊꯣꯛꯄ ꯀꯟꯗꯤꯁꯟ ꯑꯃꯗ ꯂꯩꯅꯔꯦ꯫ ꯑꯗꯨꯕꯨ ꯂꯣꯌꯥ ꯀꯤꯕꯅ ꯑꯣꯛꯂꯁꯨ ꯑꯣꯛꯅ ꯆꯥꯅꯤꯡꯗ ꯆꯥꯅꯤꯡꯗ ꯇꯞꯅ ꯑꯗꯨꯃꯛ ꯆꯥꯔꯤ꯫ ꯑꯁꯨꯝꯅ ꯌꯥꯝ ꯋꯥꯅ ꯆꯥꯛꯇꯣ ꯆꯥꯅ ꯆꯥꯅ ꯂꯣꯏꯁꯤꯟꯈ꯭ꯔꯦ꯫ ꯅꯨꯃꯤꯗꯥꯡꯗꯣ ꯐꯅ ꯊꯦꯡꯂꯦ꯫ ꯁꯣꯝꯗꯁꯨ ꯆꯥꯛ ꯏꯁꯤꯡ ꯆꯥꯕ ꯇꯣꯛꯑꯕ ꯃꯇꯨꯡ ꯁꯅꯥꯍꯟꯕꯤꯒ ꯅꯥꯎꯕꯤꯒꯗꯣ ꯃꯂꯌꯥꯕꯨ ꯀꯥꯗ ꯄꯨꯁꯤꯟꯕꯤꯔꯝꯂꯒ ꯃꯃꯥ ꯃꯆꯥꯁꯨ ꯇꯨꯝꯕ ꯆꯪꯈ꯭ꯔꯦ꯫ ꯃꯂꯌꯥ ꯐꯃꯨꯡ ꯃꯆꯤꯗꯨꯗ ꯐꯝꯂꯒ ꯏꯕꯣꯆꯧꯕ ꯆꯪꯂꯛꯄ ꯉꯥꯏꯔꯤ꯫ ꯑꯀꯥꯁꯀ ꯏꯕꯣꯆꯧꯕꯒꯁꯨ ꯃꯄꯥꯟꯗ ꯋꯥꯔꯤ ꯁꯥꯔꯒ ꯂꯩꯕꯅꯤ꯫ ꯊꯦꯡꯖꯤꯜꯂꯛꯑꯕꯗꯨꯗ ꯑꯀꯥꯁꯁꯨ ꯇꯨꯝꯅꯤꯡꯂꯦ ꯍꯥꯏꯔꯝꯃꯒ ꯃꯥꯒꯤ ꯀꯥꯗ ꯆꯪꯈ꯭ꯔꯦ꯫ ꯏꯕꯣꯆꯧꯕꯁꯨ ꯀꯥꯗ ꯀꯥꯔꯛꯂꯝꯃꯤ꯫ ꯑꯀꯥꯁ ꯏꯕꯣꯆꯧꯕꯒꯤ ꯗ꯭ꯔꯥꯏꯚꯔꯅꯤ꯫ ꯃꯥꯗꯤ ꯌꯨꯝꯗ ꯑꯌꯥꯝꯕ ꯃꯇꯝꯗ ꯍꯟꯗ꯭ꯔꯦ꯫ ꯏꯕꯣꯆꯧꯕꯒꯤꯗ ꯑꯗꯨꯝ ꯂꯩ꯫ ꯃꯃꯥ ꯃꯆꯥꯗ ꯂꯩꯕꯅꯤ꯫ ꯑꯀꯥꯁꯁꯨ ꯃꯃꯥ ꯃꯆꯥ ꯌꯥꯝ ꯐꯤꯕꯝ ꯆꯥꯗꯅ ꯂꯩꯕꯅꯤ꯫ ꯑꯗꯨꯕꯨ ꯏꯕꯣꯆꯧꯕꯒ ꯊꯦꯡꯅꯔꯨꯕꯗꯒꯤ ꯃꯃꯥ ꯃꯆꯥꯗꯣ ꯍꯧꯖꯤꯛꯇꯤ ꯏꯋꯥ ꯋꯥꯗꯅ ꯍꯤꯡꯂꯤ꯫ ꯃꯃꯥ ꯃꯆꯥꯒꯤ ꯑꯋꯥꯕꯗ ꯁꯅꯥꯍꯟꯕꯤꯒ ꯏꯕꯣꯆꯧꯕꯒꯅ ꯂꯣꯏꯅ ꯍꯣꯠꯅꯔꯒ ꯂꯩꯔꯕꯅꯤ꯫ ꯑꯀꯥꯁꯇꯨ ꯃꯔꯛ ꯃꯔꯛꯇ ꯃꯃꯥꯒꯤ ꯃꯅꯥꯛꯇ ꯑꯃꯨꯛ ꯑꯃꯨꯛꯇꯤ ꯍꯜꯂꯤ꯫ ꯑꯌꯥꯝꯕ ꯃꯇꯝꯗꯗꯤ ꯏꯕꯣꯆꯧꯕꯒꯤꯗ ꯑꯗꯨꯝ ꯂꯩ꯫ ꯏꯕꯣꯆꯧꯕꯗꯣ ꯀꯥꯒꯤ ꯊꯣꯡꯗꯣ ꯍꯥꯡꯂꯒ ꯃꯅꯨꯡꯗ ꯆꯪꯂꯛꯏ꯫ ꯃꯂꯌꯥ ꯐꯃꯨꯡ ꯃꯆꯤꯗ ꯐꯝꯂꯒ ꯂꯩꯔꯝꯕꯗꯨꯗ ꯏꯕꯣꯆꯧꯕ ꯅꯣꯛꯐꯦꯠ ꯇꯧꯏ꯫ ꯑꯗꯨꯒ ꯃꯂꯌꯥꯒꯤ ꯅꯥꯛꯇ ꯇꯞꯅ ꯆꯪꯁꯤꯜꯂꯒ ꯂꯦꯞꯄꯤ꯫ "ꯋꯥꯔꯕꯣ? ꯇꯨꯝꯅꯤꯡꯗ꯭ꯔꯤꯕꯣ ꯅꯪꯕꯣ?" "ꯇꯨꯝꯅꯤꯡꯉꯤ꯫ ꯑꯗꯣ ꯇꯥꯝꯆꯧ ꯀꯥꯏꯗ ꯆꯠꯂꯨꯏꯅꯣ? ꯌꯥꯝ ꯊꯦꯡꯂꯦꯅ꯫" "ꯀꯩꯁꯨ ꯆꯠꯇꯦꯗ꯫ ꯃꯄꯥꯟꯗ ꯑꯀꯥꯁꯀ ꯋꯥꯔꯤ ꯁꯥꯔꯨꯕꯅꯤ꯫ ꯑꯩꯈꯣꯏ ꯀꯞꯆꯦꯠꯄꯤ ꯆꯥꯛ ꯆꯥꯕ ꯇꯣꯛꯄ ꯉꯥꯏꯕ ꯑꯣꯏꯅꯅꯦ, ꯑꯀꯥꯁꯀ ꯋꯥꯔꯤ ꯁꯥꯔꯒ ꯂꯩꯊꯣꯛꯄ꯫ ꯑꯗꯣ ꯊꯦꯡꯂꯁꯦ, ꯇꯨꯝꯅꯕ ꯇꯧꯔꯣ꯫ ꯇꯥꯝꯆꯧꯁꯨꯅꯦ, ꯐꯤ ꯑꯝꯇ ꯍꯣꯡꯂꯨꯈꯤꯒꯦ꯫" ꯏꯕꯣꯆꯧꯕꯗꯣ ꯀꯥꯒꯤ ꯊꯣꯡꯗꯣ ꯍꯥꯡꯂꯒ ꯃꯅꯨꯡꯗ ꯆꯪꯂꯛꯏ꯫ ꯃꯂꯌꯥ ꯐꯃꯨꯡ ꯃꯆꯤꯗ ꯐꯝꯂꯒ ꯂꯩꯔꯝꯕꯗꯨꯗ ꯏꯕꯣꯆꯧꯕ ꯅꯣꯛꯐꯦꯠ ꯇꯧꯏ꯫ ꯑꯗꯨꯒ ꯃꯂꯌꯥꯒꯤ ꯅꯥꯛꯇ ꯇꯞꯅ ꯆꯪꯁꯤꯜꯂꯛꯑꯒ ꯂꯦꯞꯄꯤ꯫ ꯃꯥꯒꯤ ꯃꯂꯌꯥꯗ ꯌꯦꯡꯂꯒ ꯅꯣꯛꯃꯤ ꯅꯣꯛꯃꯤ, "ꯋꯥꯔꯕꯣ? ꯇꯨꯝꯅꯤꯡꯗ꯭ꯔꯤꯕꯣ ꯅꯪꯕꯣ?" "ꯇꯨꯝꯅꯤꯡꯉꯤ꯫ ꯑꯗꯣ ꯇꯥꯝꯆꯧ ꯀꯗꯥꯏ ꯆꯠꯂꯨꯏꯅꯣ? ꯌꯥꯝ ꯊꯦꯡꯂꯤ꯫" "ꯀꯩꯁꯨ ꯆꯠꯇꯦꯗ꯫ ꯃꯄꯥꯟꯗ ꯑꯀꯥꯁꯀ ꯋꯥꯔꯤ ꯁꯥꯔꯨꯕꯅꯤ꯫ ꯑꯩꯈꯣꯏ ꯀꯞꯆꯦꯠꯄꯤ ꯆꯥꯛ ꯆꯥꯕ ꯇꯣꯛꯄ ꯉꯥꯏꯕ ꯑꯣꯏꯅꯅꯦ, ꯑꯀꯥꯁꯀ ꯋꯥꯔꯤ ꯁꯥꯔꯒ ꯂꯩꯊꯣꯛꯄ꯫ ꯑꯗꯣ ꯊꯦꯡꯂꯤꯁꯦ, ꯇꯨꯝꯅꯕ ꯇꯧꯔꯣ꯫ ꯇꯥꯝꯆꯥꯁꯨ ꯐꯤ ꯍꯣꯡꯂꯨꯈꯤꯒꯦ꯫" ꯋꯥꯗꯣ ꯍꯥꯏꯔꯒ ꯏꯕꯣꯆꯧꯕꯅ ꯃꯂꯌꯥꯕꯨ ꯐꯃꯨꯡꯗ ꯍꯤꯞꯊꯍꯜꯂꯤ꯫ ꯑꯗꯨꯒ ꯃꯥꯁꯨ ꯃꯐꯤ ꯍꯣꯡꯕ ꯂꯣꯏꯔꯗꯨꯅ ꯆꯪꯂꯛꯇꯨꯅ ꯃꯂꯌꯥꯒꯤ ꯅꯥꯛꯇ ꯇꯞꯅ ꯍꯤꯞꯊꯔꯛꯏ꯫ ꯑꯗꯨꯕꯨ ꯑꯅꯤꯗꯣ ꯉꯥꯏꯍꯥꯛꯇꯤ ꯋꯥ ꯉꯥꯡꯅꯗꯦ꯫ ꯃꯂꯌꯥꯗꯤ ꯃꯃꯥꯏꯗꯣ ꯐꯛꯂꯥꯡꯂꯣꯝꯗ ꯑꯣꯟꯁꯤꯜꯂꯒ ꯇꯨꯃꯤꯟ ꯍꯤꯞꯂꯤ꯫ ꯉꯥꯏꯍꯥꯛ ꯇꯨꯃꯤꯟ ꯂꯩꯔꯨꯔꯕ ꯃꯇꯨꯡ ꯏꯕꯣꯆꯧꯕꯅ ꯃꯥꯒꯤ ꯃꯂꯌꯥꯕꯨ ꯇꯞꯅ ꯀꯧꯔꯛꯏ꯫ "ꯃꯂꯌꯥ, ꯅꯃꯥꯏꯗꯣ ꯁꯣꯝꯗ ꯑꯣꯟꯁꯤꯜꯂꯛꯎ꯫ ꯁꯦ, ꯇꯥꯝꯆꯧꯕ ꯍꯥꯏꯒꯦ꯫" ꯃꯂꯌꯥ ꯏꯕꯣꯆꯧꯕꯔꯣꯝꯗ ꯃꯃꯥꯏꯗꯣ ꯇꯞꯅ ꯑꯣꯟꯁꯤꯜꯂꯛꯏ꯫ ꯏꯕꯣꯆꯧꯕꯁꯨ ꯅꯣꯛꯃꯤ ꯅꯣꯛꯃꯤ ꯃꯂꯌꯥꯕꯨ ꯃꯅꯥꯛꯇ ꯆꯤꯡꯁꯤꯜꯂꯒ ꯈꯨꯗꯥꯡꯗꯨꯗ ꯃꯣꯟ ꯈꯥꯡꯍꯜꯂꯒ ꯇꯞꯅ ꯀꯣꯟꯁꯤꯟꯕꯤ꯫ ꯃꯈꯨꯠ ꯅꯥꯝꯃꯅ ꯃꯂꯌꯥꯒꯤ ꯖ꯭ꯋꯥꯏ ꯖ꯭ꯋꯥꯏ ꯇꯥꯔꯤꯕ ꯃꯁꯝꯗꯣ ꯅꯥꯜꯂꯒ ꯁꯥꯟꯅꯩ꯫ "ꯃꯂꯌꯥ, ꯅꯪ ꯀꯩꯁꯨ ꯈꯟꯒꯅꯨꯀꯣ꯫ ꯇꯥꯝꯆꯧꯅꯅꯦ ꯄꯨꯝꯅꯃꯛ ꯐꯅꯕ ꯁꯤꯟꯒꯅꯤ꯫" "ꯑꯩ ꯀꯩꯁꯨ ꯈꯟꯗꯦ꯫" "ꯏꯃꯥ ꯏꯕꯦꯝꯃ ꯔꯣꯃꯤꯂꯥꯒ ꯔꯤꯀꯤꯒ ꯍꯌꯦꯡ ꯑꯌꯨꯛ ꯉꯟꯅ ꯂꯥꯛꯀꯅꯤ ꯍꯥꯏꯔꯛꯄꯅꯤ꯫ ꯅꯣꯏ ꯗꯥ ꯔꯤꯀꯤꯒ ꯏꯃꯥ ꯏꯕꯦꯝꯃꯒꯗꯣ ꯅꯪꯒꯤ ꯃꯇꯥꯡꯗ ꯋꯥꯈꯜ ꯑꯃ ꯈꯟꯅꯕ ꯃꯥꯜꯂꯤ꯫ ꯋꯥ ꯈꯔꯗꯤ ꯈꯟꯅꯅꯤ ꯍꯥꯏꯔꯛꯄꯅꯤ꯫ ꯏꯃꯥ ꯏꯕꯦꯝꯃꯅ ꯀꯔꯤ ꯄꯥꯝꯂꯤꯅꯣ ꯍꯥꯏꯕꯗꯣ ꯍꯌꯦꯡ ꯈꯪꯉꯅꯤ꯫ ꯑꯩꯅ ꯁꯨꯝ ꯈꯟꯕꯗ ꯏꯃꯥ ꯏꯕꯦꯝꯃꯅ ꯅꯪꯕꯨ ꯂꯧꯁꯤꯟꯒꯗꯕ ꯃꯥꯜꯂꯤ꯫ ꯑꯗꯣ ꯅꯪ ꯋꯥꯒꯅꯨꯀꯣ꯫ ꯑꯃꯕꯨ ꯑꯣꯏꯔꯦ, ꯑꯃꯕꯨ ꯑꯣꯏꯔꯦ, ꯍꯌꯦꯡ ꯃꯦꯟ ꯑꯃꯗꯤ ꯇꯥꯔꯅꯤ꯫" "ꯗꯥ ꯔꯤꯀꯤꯒ ꯁꯣꯅꯥꯂꯤꯒꯁꯦ ꯄꯥꯕꯨꯡ ꯄꯥꯏꯈꯣꯝꯕ ꯂꯩꯈꯤꯗꯕꯗꯒꯤ ꯑꯩꯈꯣꯏ ꯄꯥꯕꯨꯡꯅ ꯁꯦꯝꯂꯛꯄꯅꯤ꯫ ꯍꯌꯦꯡ ꯏꯆꯥ ꯇꯣꯝꯕꯤ ꯂꯨꯍꯣꯡꯕ ꯃꯇꯝꯗꯗꯤ ꯏꯃꯥꯅ ꯂꯣꯏꯅ ꯍꯣꯠꯅꯒꯅꯤ ꯍꯥꯏꯅ ꯏꯃꯥ ꯏꯕꯦꯝꯃꯅ ꯑꯩꯉꯣꯟꯗ ꯇꯠꯇꯅ ꯍꯥꯏꯈꯤꯕꯅꯦ, ꯇꯥꯝꯆꯧ꯫" "ꯑꯩꯁꯨ ꯏꯃꯥ ꯏꯕꯦꯝꯃꯅ ꯅꯪꯕꯨ ꯂꯨꯍꯣꯡꯒꯅꯤ ꯍꯥꯏꯅ ꯍꯥꯏꯔꯛꯀꯗ꯭ꯔꯥ ꯍꯥꯏꯕꯒꯤ ꯊꯥꯖꯕꯕꯨꯗꯤ ꯂꯩ꯫ ꯃꯕꯨꯛꯆꯦꯜ ꯌꯥꯝ ꯇꯥꯎꯕꯅꯤ ꯏꯃꯥ ꯏꯕꯦꯝꯃꯗꯣ꯫ ꯑꯩꯁꯨ ꯃꯆꯥꯗ ꯃꯆꯥꯗꯧꯅꯅꯤ ꯃꯥꯅ ꯈꯜꯂꯤꯁꯦ꯫ ꯃꯉꯣꯟꯗ ꯏꯆꯥꯅꯤ ꯃꯤꯆꯥꯅꯤ ꯈꯥꯏꯕꯒꯤ ꯈꯦꯠꯅꯕ ꯑꯝꯇ ꯊꯝꯗꯕꯅꯤ꯫ ꯑꯗꯣ ꯐꯔꯦꯁꯦ, ꯇꯨꯝꯊꯣꯛ, ꯊꯦꯡꯉꯦ꯫ ꯍꯌꯦꯡ ꯏꯃꯥ ꯏꯕꯦꯝꯃ ꯂꯥꯛꯑꯒꯅꯦ ꯈꯟꯅꯅꯕ꯫" ꯑꯁꯨꯝꯅ ꯉꯥꯏꯍꯥꯛ ꯋꯥꯔꯤ ꯁꯥꯟꯅꯔꯕ ꯃꯇꯨꯡ ꯑꯅꯤꯗꯨ ꯇꯨꯝꯊꯈ꯭ꯔꯦ꯫ ꯑꯍꯤꯡꯗꯨꯁꯨ ꯑꯗꯨꯃꯛ ꯍꯧꯈ꯭ꯔꯦ꯫ ꯑꯌꯨꯛꯀꯤ ꯄꯨꯡ 7 ꯇꯥꯔꯛꯄ ꯑꯗꯨꯋꯥꯏꯗꯅꯤ ꯔꯣꯃꯤꯂꯥ ꯑꯃꯗꯤ ꯔꯦꯀꯤ ꯏꯕꯣꯆꯧꯕꯒꯤꯗ ꯂꯥꯛꯏ꯫ ꯔꯦꯀꯤ ꯃꯃꯥ ꯃꯆꯥ ꯂꯥꯛꯄꯗꯨ ꯎꯕꯗ ꯁꯅꯥꯍꯟꯕꯤ ꯌꯥꯝꯅ ꯍꯔꯥꯎꯖꯩ꯫ "ꯏꯆꯥ ꯔꯦꯀꯤꯒ ꯏꯅꯥꯎ ꯏꯕꯦꯝꯃꯒ ꯂꯥꯛꯄꯁꯤꯗꯤ ꯑꯣꯟꯊꯣꯛꯅ ꯅꯨꯡꯉꯥꯏꯖꯔꯦꯗ꯫ ꯂꯥꯛꯑꯣ, ꯂꯥꯛꯑꯣ, ꯁꯣꯐꯥꯁꯤꯗ ꯐꯝꯁꯤꯁꯦ꯫" "ꯐꯅꯤ, ꯏꯆꯦ ꯏꯕꯦꯝꯃ꯫" ꯋꯥꯗꯣ ꯍꯥꯏꯔꯒ ꯃꯃꯥ ꯃꯆꯥꯗꯣ ꯁꯣꯐꯥꯗꯨꯗ ꯐꯝꯊꯩ꯫ ꯁꯅꯥꯍꯟꯕꯤꯁꯨ ꯔꯣꯃꯤꯂꯥꯒꯤ ꯃꯅꯥꯛꯇ ꯆꯪꯁꯤꯜꯂꯒ ꯐꯝꯊꯔꯛꯏ꯫ "ꯅꯃꯥ ꯅꯆꯥ ꯂꯥꯛꯄꯁꯤꯗꯤ ꯏꯆꯦꯗꯤ ꯍꯔꯥꯎꯕꯅ ꯂꯣꯏꯔꯦ꯫ ꯀꯔꯤ ꯆꯥꯅꯤ ꯇꯧꯔꯤꯁꯤꯗꯤ?" "ꯀꯩꯁꯨ ꯆꯥꯔꯣꯏꯗ ꯏꯆꯦ ꯏꯕꯦꯝꯃ, ꯅꯅꯥꯎꯅ ꯂꯥꯛꯆꯔꯤꯁꯦ ꯈꯔ ꯊꯨꯔꯦ꯫ ꯏꯆꯦ ꯑꯃꯒ ꯋꯥ ꯑꯃ ꯇꯥꯟꯅꯖꯒꯦꯅ ꯂꯥꯛꯆꯕꯅꯤ꯫" "ꯀꯔꯤ ꯇꯥꯟꯅꯁꯤꯒꯦ? ꯍꯦꯛꯇ ꯍꯥꯏꯌꯨꯅꯦ ꯅꯆꯦꯗ꯫ ꯑꯗꯣ ꯉꯥꯏꯈꯣ, ꯆꯥ ꯒ꯭ꯂꯥꯁ ꯑꯃꯃꯝꯗꯤ ꯊꯛꯃꯤꯟꯅꯈꯤꯁꯤ꯫ ꯅꯊꯧ ꯆꯤꯟꯈ꯭ꯔꯕ ꯏꯅꯥꯎꯅꯤ, ꯏꯆꯥꯒꯤꯗꯁꯨ ꯄꯥꯛꯅ ꯂꯥꯛꯄ ꯅꯠꯇꯦ꯫ ꯉꯁꯤ ꯅꯣꯡꯃꯈꯛ ꯂꯥꯛꯄꯁꯤꯗ ꯆꯥ ꯑꯍꯥꯎꯕ ꯑꯃꯃꯝꯗ ꯊꯛꯃꯤꯟꯅꯈꯤꯁꯤ꯫" ꯔꯣꯃꯤꯂꯥꯗꯨ ꯅꯣꯛꯂꯛꯏ꯫ ꯁꯅꯥꯍꯟꯕꯤꯗꯣ ꯅꯥꯎꯕꯤꯕꯨ ꯀꯧꯏ꯫ "ꯍꯥꯏ, ꯕꯦꯝꯃ, ꯅꯥꯎꯕꯤ, ꯇꯥꯕ꯭ꯔꯣ ꯅꯪꯕꯣ?" ꯁꯅꯥꯍꯟꯕꯤꯅ ꯀꯧꯔꯛꯄꯗꯨꯗ ꯅꯥꯎꯕꯤꯗꯨ ꯀꯤꯆꯟꯗꯩ ꯈꯨꯝꯂꯛꯏ꯫ "ꯇꯥꯔꯦ ꯃꯥꯆꯧꯕꯤ, ꯀꯩ ꯍꯥꯏꯒꯦ?" "ꯍꯥꯏ, ꯅꯪ ꯅꯥ ꯔꯤꯀꯤꯒ ꯅꯃꯥ ꯏꯕꯦꯝꯃꯒ ꯂꯥꯛꯏꯅꯦ, ꯆꯥ ꯂꯣꯜꯂꯛꯎꯅꯦ ꯅꯪꯕꯣ꯫" "ꯍꯣꯏ ꯃꯥꯆꯧꯕꯤ꯫" ꯏꯕꯣꯆꯧꯕꯁꯨ ꯃꯥꯒꯤ ꯀꯥꯗꯩ ꯀꯨꯝꯂꯛꯏ, ꯑꯗꯨꯒ ꯆꯪꯁꯤꯜꯂꯛꯏ꯫ ꯔꯣꯃꯤꯂꯥ ꯎꯕꯗ ꯏꯕꯣꯆꯧꯕꯗꯣ ꯌꯥꯝ ꯅꯣꯡꯂꯨꯛꯅ, "ꯏꯃꯥ ꯏꯕꯦꯝꯃ, ꯂꯥꯛꯄꯤꯔꯤꯕ꯭ꯔꯥ?" "ꯏꯕꯣꯆꯧꯕ, ꯏꯃꯥ ꯂꯥꯛꯏꯅꯦ꯫" ꯏꯕꯣꯆꯧꯕꯗꯣ ꯔꯤꯀꯤꯒꯤ ꯃꯅꯥꯛꯇ ꯐꯝꯊꯔꯛꯏ꯫ ꯁꯅꯥꯍꯟꯕꯤꯗꯣ ꯔꯣꯃꯤꯂꯥꯗ ꯌꯦꯡꯂꯒ ꯑꯃꯨꯛ ꯍꯥꯏꯔꯛꯏ, "ꯏꯅꯥꯎ ꯏꯕꯦꯝꯃ, ꯏꯃꯧꯗꯣ ꯏꯟꯊꯣꯛꯄꯤꯔꯛꯂꯦ꯫ ꯏꯃꯧ ꯂꯥꯛꯂꯦ, ꯏꯆꯥꯒ ꯏꯃꯧꯒ ꯆꯥꯎꯅ ꯂꯨꯍꯣꯡꯉꯅꯤ꯫ ꯁꯥꯒꯩ ꯉꯥꯏ ꯆꯥꯎꯔꯅꯤ ꯈꯟꯖꯔꯨꯕ ꯑꯁꯥꯗꯤ ꯂꯣꯏꯅ ꯀꯥꯏꯔꯦꯗꯣ꯫ ꯏꯆꯦꯃ, ꯋꯥꯐꯝꯗꯨꯒꯤ ꯃꯇꯥꯡꯗꯅꯤ ꯅꯅꯥꯎꯅ ꯂꯥꯛꯆꯔꯤꯕꯁꯦ꯫ ꯏꯆꯥꯁꯤꯡꯒꯤꯗꯃꯛ ꯀꯔꯤꯁꯨ ꯋꯥꯕꯤꯔꯨꯔꯅꯨ꯫ ꯃꯃꯥꯒ ꯃꯕꯨꯡꯁꯤꯡꯒꯅ ꯏꯟꯊꯣꯛꯂꯕꯁꯨ ꯏꯆꯥꯒꯤꯗꯤ ꯃꯃꯥ ꯑꯩ ꯑꯃ ꯏꯆꯥꯎ ꯆꯥꯎꯅ ꯂꯩꯔꯤꯁꯤꯗꯤ ꯏꯆꯥꯕꯨ ꯑꯩꯅ ꯂꯧꯁꯤꯜꯂꯅꯤ꯫ ꯔꯣꯃꯤꯂꯥ꯫" "ꯏꯆꯦꯃ꯫" "ꯉꯁꯤ ꯅꯨꯃꯤꯗꯥꯡ ꯋꯥꯏꯔꯝ ꯏꯆꯥꯁꯤ ꯑꯩꯒꯤꯗ ꯊꯤꯟꯕꯤꯔꯛꯎ꯫ ꯑꯊꯨꯕꯗ ꯅꯨꯃꯤꯠ ꯂꯦꯞꯅꯔꯒ ꯏꯆꯥꯕꯨ ꯆꯥꯎꯅ ꯂꯨꯍꯣꯡꯒꯅꯤ꯫ ꯇꯥꯏꯕꯨꯡꯉꯣꯒꯤ ꯑꯌꯥꯕ ꯂꯧꯔꯒ ꯂꯥꯛꯆꯕꯅꯤ ꯏꯆꯦ ꯏꯕꯦꯝꯃ꯫" ꯔꯣꯃꯤꯂꯥꯒꯤ ꯋꯥꯗꯨ ꯇꯥꯕꯗ ꯁꯅꯥꯍꯟꯕꯤꯒ ꯏꯕꯣꯆꯧꯕꯒꯗꯤ ꯍꯔꯥꯎꯕꯅ ꯂꯣꯏꯔꯦ꯫ ꯁꯅꯥꯍꯟꯕꯤꯗꯤ ꯃꯃꯧꯕꯨ ꯂꯧꯁꯤꯟꯕꯤꯔꯅꯤ ꯍꯥꯏꯕꯗꯨꯗ ꯍꯔꯥꯎꯃꯟꯗꯅ ꯃꯄꯤ ꯏꯔꯥ ꯆꯦꯜꯂꯤ꯫ ꯃꯄꯤꯗꯨ ꯐꯤꯖꯤꯗꯨꯅ ꯇꯩꯊꯣꯛꯑꯒ ꯃꯣꯃꯣꯟ ꯇꯧꯅ ꯍꯥꯏꯔꯛꯏ, "ꯏꯅꯥꯎ ꯏꯕꯦꯝꯃ, ꯏꯅꯥꯎ ꯏꯕꯦꯝꯃꯅ ꯏꯃꯧꯕꯨ ꯂꯧꯁꯤꯟꯕꯤꯔꯅꯤ ꯇꯥꯕꯗ ꯅꯆꯦꯗꯤ ꯑꯣꯟꯊꯣꯛꯅ ꯅꯨꯡꯉꯥꯏꯖꯔꯦꯗ꯫ ꯉꯔꯥꯡꯗꯒꯤ ꯏꯃꯧꯕꯨ ꯌꯦꯡꯕꯗꯅꯦ ꯅꯨꯡꯉꯥꯏꯇꯕꯅ ꯏꯁꯥꯁꯦ ꯇꯧꯐꯝ ꯈꯪꯗꯕꯅꯤ꯫ ꯏꯃꯧꯅ ꯍꯔꯥꯎ ꯍꯔꯥꯎ ꯅꯣꯛꯈꯦꯗꯨꯅ ꯂꯩꯖꯔꯗꯤ ꯍꯦꯛ ꯅꯨꯡꯉꯥꯏꯒꯗꯕ꯫ ꯑꯩꯒꯤꯗꯤ ꯏꯆꯥꯁꯨ ꯏꯃꯧꯁꯨ ꯃꯥꯅ ꯄꯨꯂꯞ ꯑꯣꯏꯔꯕꯅꯤꯅ ꯃꯥꯅ ꯅꯨꯡꯁꯨ ꯅꯨꯡꯖꯥꯅꯅ ꯂꯩꯕꯗꯣ ꯏꯆꯦ ꯌꯦꯡꯕ ꯉꯝꯗꯦꯅꯦ꯫ ꯑꯗꯨꯕꯨ ꯏꯅꯥꯎꯅ ꯏꯃꯧꯕꯨ ꯂꯧꯁꯤꯟꯕꯤꯔꯅꯤ ꯍꯥꯏꯕꯁꯤꯗ ꯏꯆꯦ ꯌꯥꯝ ꯅꯨꯡꯉꯥꯏꯔꯦ꯫ ꯍꯣꯔꯦꯟ ꯅꯨꯃꯤꯗꯥꯡ ꯋꯥꯏꯔꯝ ꯏꯃꯧꯕꯨꯅꯦ ꯏꯅꯥꯎꯒꯤꯗ ꯉꯟꯇꯥꯅ ꯊꯤꯜꯂꯛꯑꯅꯤ꯫ ꯏꯆꯦ ꯌꯥꯝ ꯅꯨꯡꯉꯥꯏꯔꯦ ꯏꯅꯥꯎꯕꯦꯝꯃ꯫ ꯏꯆꯥꯒꯤ ꯏꯃꯧꯒ ꯂꯨꯍꯣꯡꯕꯗꯅꯦ ꯆꯪꯒꯗꯕ ꯄꯩꯁꯥ ꯏꯆꯦꯅ ꯂꯣꯏꯅ ꯄꯤꯔꯛꯀꯅꯤ꯫ ꯏꯅꯥꯎ ꯏꯕꯦꯝꯃꯅꯅꯦ ꯁꯨꯃꯥꯡꯗꯨꯗ ꯊꯥꯡꯗꯣꯛꯄꯤꯌꯨ꯫" "ꯀꯔꯤ ꯋꯥꯅꯣ ꯏꯆꯦ ꯕꯦꯝꯃ? ꯏꯆꯥꯒꯤꯗꯤ ꯅꯅꯥꯎ ꯂꯩꯔꯤꯁꯤꯗꯤ꯫ ꯆꯪꯅꯤꯡꯕ ꯄꯩꯁꯥ ꯆꯪꯖꯁꯅꯨ, ꯅꯅꯥꯎꯅ ꯂꯣꯏꯅ ꯍꯣꯠꯅꯖꯒꯅꯤꯌꯦ꯫ ꯏꯆꯥꯒꯤꯗꯃꯛ ꯃꯃꯥ ꯑꯩꯅ ꯑꯃꯠꯇ ꯋꯥꯠꯍꯜꯂꯣꯏ꯫" "ꯅꯇꯣꯝꯇ ꯂꯣꯏꯅ ꯄꯨꯊꯣꯛꯄꯗꯣ ꯋꯥꯅꯤꯗ꯫ ꯅꯤꯉꯣꯜ ꯑꯃ ꯂꯨꯍꯣꯡꯕ ꯃꯇꯝꯗ ꯆꯪꯕꯒꯤ ꯃꯄꯥꯟ ꯅꯥꯏꯕ ꯅꯠꯇꯦꯗ꯫ ꯍꯧꯖꯤꯛꯁꯤꯅꯗꯤ ꯖꯨꯒ ꯑꯃ ꯑꯣꯏꯔꯦꯗꯣ, ꯁꯦꯜꯒꯤ ꯖꯨꯒꯅꯤꯗꯣ꯫ ꯄꯣꯠꯅ ꯇꯥꯡꯂꯤꯕ꯫ ꯊꯥꯏꯅꯒꯤ ꯑꯔꯩꯕ ꯈꯔꯅ ꯀꯣꯟꯅꯅꯕ ꯁꯤꯜꯂꯒ, ꯑꯉꯝꯕ ꯈꯔ ꯄꯤꯔꯒ, ꯏꯆꯥ ꯅꯤꯉꯣꯜ ꯊꯥꯖ ꯌꯣꯟꯖꯕꯒꯤ ꯃꯇꯝꯗꯣ ꯍꯧꯖꯤꯛꯇꯤ ꯑꯣꯏꯗ꯭ꯔꯕꯅꯤ꯫ ꯏꯆꯤꯟ ꯏꯅꯥꯎ ꯊꯥꯡꯖ ꯄꯨꯖꯥ ꯑꯔꯩ ꯂꯩꯇ ꯇꯥꯊꯣꯛ ꯇꯧꯃꯤꯟꯅꯁꯤꯀꯣ ꯏꯕꯦꯝꯃ꯫" "ꯀꯗꯥꯏꯗꯩꯅꯣꯗ ꯏꯆꯦ ꯕꯦꯝꯃ, ꯏꯆꯥꯒꯤꯅꯤ, ꯆꯪꯅꯤꯡꯕ ꯆꯪꯖꯁꯅꯨ꯫ ꯃꯁꯤꯗꯤꯅꯦ ꯑꯩꯒꯤ ꯇꯧꯐꯝ ꯊꯣꯛꯄꯅꯤ꯫ ꯏꯆꯥꯒꯤ ꯂꯨꯍꯣꯡꯕꯗ ꯆꯪꯒꯗꯕ ꯁꯦꯟꯐꯝ ꯈꯨꯗꯤꯡꯃꯛ ꯅꯅꯥꯎꯅ ꯂꯣꯏꯅ ꯄꯨꯊꯣꯛꯆꯒꯅꯤ꯫ ꯏꯆꯦ ꯏꯕꯦꯝꯃꯒꯤ ꯇꯧꯐꯝ ꯊꯣꯛꯄꯗꯨꯗꯤ ꯅꯆꯥꯅꯤ ꯅꯃꯧꯅꯤ꯫ ꯏꯆꯦꯅ ꯍꯥꯞꯅꯤꯡꯕ ꯐꯤꯔꯣꯜꯗꯨꯗꯤ ꯑꯗꯨꯝ ꯍꯥꯞꯄꯤꯌꯨ꯫ ꯃꯗꯨꯗꯗꯤꯅꯦ ꯑꯩ ꯑꯌꯦꯠꯄ ꯄꯤꯖꯔꯣꯏ꯫ ꯑꯗꯨꯕꯨ ꯑꯋꯣꯡ ꯑꯋꯨꯟꯒꯤ ꯃꯇꯥꯡꯁꯤꯃꯗꯤ ꯇꯥꯏꯕꯨꯡꯉꯣꯗꯒꯤ ꯐꯥꯎ ꯁꯦꯟ ꯂꯨꯄꯥ ꯑꯃ ꯐꯥꯎꯕ ꯂꯧꯖꯔꯣꯏ ꯍꯥꯏꯅ ꯂꯦꯞꯂꯕꯅꯤ꯫" "ꯄꯨꯛꯆꯦꯜ ꯆꯥꯎꯃꯜꯂꯤ ꯅꯪ꯫ ꯅꯪꯒꯤ ꯄꯨꯛꯆꯦꯜ ꯆꯥꯎꯕ, ꯅꯆꯥ ꯃꯤꯆꯥ ꯈꯥꯏꯗꯕ ꯅꯊꯧꯕꯨ ꯐꯖꯅ ꯃꯁꯛ ꯈꯪꯕ ꯉꯝꯕ ꯅꯒꯨꯟꯁꯤꯅꯅꯤꯗꯅ ꯏꯔꯝꯗꯝꯁꯤꯗ ꯗꯥꯛꯇꯔ ꯔꯣꯃꯤꯂꯥ ꯈꯪꯗꯕ ꯂꯩꯇ꯭ꯔꯤꯕ꯫ ꯑꯗꯨꯕꯨ ꯐꯔꯦ ꯐꯔꯦ, ꯏꯅꯥꯎꯅ ꯌꯥꯗ꯭ꯔꯕꯅꯤꯅ ꯏꯆꯦꯁꯨ ꯌꯦꯠꯂꯔꯣꯏ꯫ ꯉꯁꯤ ꯅꯨꯃꯤꯗꯥꯡ ꯋꯥꯏꯔꯝꯁꯦ ꯆꯥꯛ ꯏꯁꯤꯡ ꯉꯟꯇꯥꯅ ꯄꯤꯖꯊꯣꯛꯑꯒꯅꯦ ꯏꯃꯧꯕꯨ ꯊꯤꯟꯕꯤꯔꯛꯑꯒꯦ꯫" "ꯍꯣꯏ ꯏꯆꯦ ꯏꯕꯦꯝꯃ, ꯈꯔ ꯉꯟꯅ ꯍꯦꯛ ꯊꯤꯟꯕꯤꯔꯛꯑꯣ꯫" ꯍꯥꯏꯅꯔꯤꯉꯩ ꯇꯥꯟꯖꯥꯗꯨꯗ ꯅꯥꯎꯕꯤꯗꯨ ꯇ꯭ꯔꯦ ꯑꯃꯗ ꯆꯥ ꯀꯞ ꯑꯃꯅꯤ ꯍꯥꯞꯂꯒ ꯄꯨꯊꯣꯔꯛꯏ꯫ "ꯃꯥꯆꯧꯕꯤ, ꯆꯥ ꯅꯃꯥ ꯏꯕꯦꯝꯃꯗ ꯍꯥꯟꯅ ꯄꯤꯔꯣꯅꯦ꯫" ꯅꯥꯎꯕꯤ ꯆꯥ ꯀꯞꯇꯣ ꯑꯃ ꯂꯧꯔꯒ ꯔꯣꯃꯤꯂꯥꯗ ꯄꯤꯔꯛꯏ꯫ "ꯏꯃꯥ ꯏꯕꯦꯝꯃ, ꯆꯥ ꯄꯥꯏꯁꯤ꯫" ꯌꯥꯔꯦ, ꯌꯥꯔꯦ꯫ ꯇꯥꯝꯆꯥ, ꯗꯥ ꯔꯦꯀꯤ, ꯅꯕꯥꯅꯤꯒꯤ ꯇꯨ ꯁꯤꯗ ꯂꯩꯔꯦ꯫" ꯅꯥꯎꯕꯤꯅ ꯆꯥ ꯀꯞ ꯑꯅꯤ ꯂꯧꯔꯒ ꯔꯦꯀꯤ ꯏꯕꯣꯆꯧꯕꯒꯒꯤ ꯃꯥꯡꯗ ꯊꯝꯃꯤ꯫ "ꯃꯥꯆꯧꯕꯤ, ꯁꯦ, ꯁꯤꯅ ꯃꯥꯆꯧꯕꯤꯒꯤ꯫" ꯔꯣꯃꯤꯂꯥꯅ ꯁꯅꯥꯍꯟꯕꯤꯗ ꯑꯣꯟꯁꯤꯜꯂꯒ, "ꯏꯆꯦ ꯕꯦꯝꯃ, ꯀꯅꯥꯅꯣ ꯅꯨꯄꯤ ꯃꯆꯥꯁꯤꯕꯨ?" "ꯑꯩꯈꯣꯏ ꯌꯥꯏꯃꯒꯤ ꯃꯆꯥꯅꯨꯄꯤꯗꯨꯅꯤꯗ꯫" "ꯍꯩꯃꯥ, ꯍꯩꯃꯥ, ꯌꯥꯝ ꯆꯥꯎꯔꯝꯃꯦꯗꯅ ꯁꯤꯗꯤ꯫ ꯏꯆꯥꯗꯤ ꯂꯩꯁꯥꯕꯤ ꯐꯥꯔꯝꯃꯤ꯫" "ꯍꯣꯏ, ꯏꯃꯥ꯫" ꯁꯅꯥꯍꯟꯕꯤꯗꯣ ꯅꯥꯎꯕꯤꯗ ꯑꯣꯟꯁꯤꯜꯂꯒ ꯑꯃꯨꯛ ꯍꯥꯏꯔꯛꯏ, "ꯏꯕꯦꯝꯃ, ꯅꯅꯝꯃꯗꯣ ꯑꯃꯨꯛꯇ ꯀꯧꯔꯛꯎ꯫ ꯅꯃꯥ ꯏꯕꯦꯝꯃ ꯔꯣꯃꯤꯂꯥ ꯂꯥꯛꯍꯧꯋꯤ ꯍꯥꯏꯔꯨꯆꯣ꯫" ꯅꯥꯎꯕꯤꯁꯨ ꯍꯣꯏ ꯃꯥꯏꯒ ꯍꯥꯏꯔꯝꯗꯦ, ꯃꯊꯛꯇ ꯐꯠ ꯀꯥꯈ꯭ꯔꯦ꯫ ꯑꯗꯨꯒ ꯃꯂꯌꯥꯒ ꯄ꯭ꯔꯞ ꯄ꯭ꯔꯞ ꯑꯃꯨꯛ ꯀꯨꯝꯊꯃꯤꯟꯅꯔꯦ꯫ ꯃꯂꯌꯥꯗꯣ ꯔꯣꯃꯤꯂꯥ ꯎꯕꯗ ꯃꯄꯤꯔꯥ ꯆꯦꯜꯂꯤ꯫ ꯔꯣꯃꯤꯂꯥꯁꯨ ꯊꯛꯂꯝꯕ ꯆꯥ ꯀꯞꯇꯣ ꯇꯦꯕꯜꯗꯨꯗ ꯊꯝꯃꯤ, ꯑꯗꯨꯒ ꯐꯝꯂꯝꯕꯗꯒꯤ ꯐꯨꯛ ꯍꯧꯒꯠꯂꯒ ꯃꯂꯌꯥꯕꯨ ꯆꯤꯡꯁꯤꯜꯂꯒ ꯃꯅꯥꯛꯇ ꯐꯝꯍꯜꯂꯤ꯫ ꯑꯗꯨꯒ ꯃꯂꯌꯥꯕꯨ ꯃꯈꯨꯠ ꯅꯥꯝꯃꯅ ꯀꯣꯟꯁꯤꯟꯕꯤꯔꯒ ꯅꯨꯡꯁꯤꯅ ꯌꯦꯡꯂꯒ ꯍꯥꯏꯔꯛꯏ, "ꯏꯆꯥꯇꯣꯝꯕꯤ, ꯅꯪ ꯀꯔꯤꯒꯤ ꯀꯞꯂꯤꯅꯣ? ꯀꯞꯀꯅꯨ, ꯏꯆꯥꯁꯤꯗꯤ꯫ ꯏꯃꯥ ꯂꯩꯔꯤꯁꯤꯗꯤ꯫ ꯏꯆꯥ ꯏꯕꯣꯆꯧꯕꯒ ꯅꯪꯒ ꯆꯦꯜꯂꯦ ꯇꯥꯕꯗꯅꯦ, ꯏꯃꯥ ꯌꯥꯝ ꯍꯔꯥꯎꯏ, ꯌꯥꯝ ꯅꯨꯡꯉꯥꯏ꯫ ꯏꯆꯥꯕꯨꯅꯦ, ꯏꯆꯦ ꯏꯕꯦꯝꯃ ꯁꯅꯥꯍꯟꯕꯤꯒꯤ ꯃꯃꯧ ꯑꯣꯏꯔꯅꯤ ꯈꯟꯕꯗꯅꯦ, ꯏꯃꯥꯅ ꯀꯌꯥꯝ ꯄꯦꯟꯖꯩ ꯈꯪꯕ꯭ꯔꯥ?" ꯔꯣꯃꯤꯂꯥꯒꯤ ꯋꯥꯗꯨꯗ ꯃꯂꯌꯥꯗꯣ ꯀꯞꯂꯦ꯫ ꯀꯞꯅ ꯀꯞꯅ, "ꯏꯃꯥ ꯄꯣꯛꯄꯤ, ꯏꯃꯥꯅ ꯑꯩꯕꯨ ꯏꯟꯊꯣꯛꯄꯤꯔꯦ꯫ ꯇꯥꯝꯆꯧꯗ ꯆꯦꯜꯂꯦ ꯍꯥꯏꯕꯒꯤꯗꯃꯛꯇ ꯑꯩꯕꯨ ꯏꯟꯊꯣꯛꯄꯅꯤ꯫ ꯑꯗꯨꯕꯨ ꯏꯃꯥ, ꯏꯃꯥꯅꯗꯤ ꯇꯥꯝꯆꯧꯒꯤ ꯏꯃꯨꯡꯕꯨ ꯀꯌꯥꯗ ꯏꯀꯥꯏ ꯈꯨꯝꯅꯕꯤꯔꯤꯕ꯫ ꯏꯃꯥꯕꯨ ꯅꯆꯥꯒꯤ ꯑꯄꯣꯛꯄꯤ ꯏꯃꯥ ꯑꯣꯏꯅ ꯐꯪꯖꯍꯧꯗꯕꯁꯦ ꯅꯆꯥꯒꯤ ꯂꯥꯏꯕꯛ ꯌꯥꯝ ꯊꯤꯕꯅꯤ, ꯏꯃꯥ꯫" ꯃꯂꯌꯥꯅ ꯑꯉꯥꯡ ꯃꯆꯥ ꯑꯃꯒꯨꯝ ꯍꯤꯛ ꯍꯤꯛ ꯂꯥꯎꯅ ꯀꯞꯂꯒ ꯉꯥꯡꯂꯤꯕꯗꯨ ꯇꯥꯔꯒ ꯔꯣꯃꯤꯂꯥꯗꯨ ꯅꯣꯛꯂꯛꯏ꯫ ꯑꯗꯨꯒ ꯃꯂꯌꯥꯒꯤ ꯃꯀꯣꯛꯇ ꯇꯞꯅ ꯇꯞꯅ ꯅꯥꯟꯕꯤꯔꯒ, "ꯑꯉꯥꯎꯕꯤꯁꯤꯗꯤ, ꯑꯗꯨꯒꯤꯕꯨ ꯀꯞꯄ ꯍꯧꯅꯕ꯭ꯔꯣ? ꯀꯞꯀꯅꯨꯁꯦ꯫ ꯑꯉꯥꯡ ꯃꯆꯥꯗꯧꯅ ꯃꯣꯏꯅ ꯏꯆꯥꯕꯨ ꯏꯟꯊꯣꯛꯑꯕꯁꯨ ꯏꯆꯥꯒꯤꯗꯤ ꯏꯃꯥ ꯂꯩꯔꯤꯁꯤꯗꯤ꯫ ꯑꯗꯣ ꯏꯃꯥ ꯋꯥ ꯍꯥꯏꯒꯦꯁꯦ꯫" "ꯏꯆꯥꯇꯣꯝꯕꯤ, ꯅꯪꯕꯨ ꯏꯃꯥꯅ ꯂꯥꯛꯂꯤꯕꯁꯤꯒꯤ ꯃꯔꯝ ꯈꯪꯂꯕ꯭ꯔꯣ?" ꯃꯂꯌꯥ ꯃꯄꯤꯗꯣ ꯐꯠ ꯐꯠ ꯇꯩꯊꯣꯛꯏ꯫ "ꯈꯪꯗꯦ, ꯏꯃꯥ꯫" "ꯏꯃꯥ ꯍꯥꯏꯒꯦꯁꯦ, ꯏꯃꯥꯅꯅꯦ ꯅꯪꯕꯨ ꯂꯧꯁꯤꯜꯂꯒ ꯏꯃꯥꯒꯤ ꯁꯨꯃꯥꯡꯗꯅꯦ ꯏꯆꯥꯕꯨ ꯆꯥꯎꯅ ꯂꯨꯍꯣꯡꯉꯅꯤ꯫ ꯉꯁꯤ ꯅꯨꯃꯤꯗꯥꯡ ꯋꯥꯏꯔꯝꯅꯦ ꯏꯆꯥꯕꯨꯅꯦ ꯏꯃꯥꯒꯤꯗ ꯊꯤꯟꯕꯤꯔꯛꯑꯣ ꯍꯥꯏꯖꯒꯦꯅ ꯏꯃꯥ ꯂꯥꯛꯄꯅꯤ꯫ ꯑꯗꯨ ꯏꯕꯦꯝꯃ, ꯅꯨꯃꯤꯗꯥꯡ ꯋꯥꯏꯔꯝꯗꯣ ꯉꯟꯇꯥꯅ ꯍꯦꯛ ꯊꯤꯜꯍꯜꯂꯛꯑꯣꯀꯣ꯫" ꯔꯣꯃꯤꯂꯥꯒꯤ ꯋꯥꯗꯨ ꯇꯥꯕꯗ ꯃꯂꯌꯥꯗꯣ ꯃꯕꯨꯛꯅꯤꯡ ꯅꯨꯡꯁꯤꯕꯅ ꯂꯣꯏꯔꯦ꯫ ꯃꯈꯣꯏꯒꯤ ꯃꯥꯌꯣꯛꯇ ꯂꯩ ꯍꯥꯏꯕꯒꯤꯗꯃꯛꯇ ꯃꯃꯥꯒ ꯃꯕꯨꯡꯁꯤꯡꯒꯅꯗꯤ ꯃꯆꯟ ꯃꯆꯥꯕꯨ ꯌꯥꯝ ꯇꯝꯊꯤꯅ ꯏꯟꯊꯣꯛꯄꯤꯔꯤ꯫ ꯑꯗꯨꯕꯨ ꯀꯩꯁꯨ ꯊꯣꯛꯅꯗꯕ, ꯏ ꯃꯔꯤꯁꯨ ꯅꯠꯇꯕ ꯔꯣꯃꯤꯂꯥꯅꯗꯤ ꯇꯤꯟꯅꯕꯅꯤ ꯂꯣꯏꯅꯕꯅꯤ ꯍꯥꯏꯗꯨꯅ ꯃꯂꯌꯥꯕꯨ ꯍꯦꯛ ꯃꯆꯥꯗ ꯃꯆꯥꯒꯨꯝ ꯃꯥꯒꯤ ꯆꯤꯔꯕ ꯀꯅꯥ ꯂꯩꯇ꯭ꯔꯕ ꯃꯇꯝꯁꯤꯗ ꯅꯪꯒꯤꯗꯃꯛ ꯏꯃꯥ ꯂꯩꯔꯤ ꯍꯥꯏꯗꯨꯅ ꯊꯧꯅꯥ ꯂꯩꯅ ꯆꯣꯡꯊꯣꯔꯛꯄꯁꯤꯗ ꯃꯂꯌꯥꯒꯤ ꯃꯄꯨꯛꯅꯤꯡꯗꯤ ꯁꯥꯊꯤꯅ ꯅꯨꯡꯁꯤꯈ꯭ꯔꯦ꯫ ꯃꯈꯨꯠ ꯑꯅꯤꯗꯨꯅ ꯔꯣꯃꯤꯂꯥꯗ ꯆꯦꯠꯅ ꯀꯣꯟꯁꯤꯜꯂꯒ ꯀꯞꯂꯤ ꯃꯂꯌꯥꯗꯣ꯫ ꯃꯥ ꯌꯥꯝ ꯄꯦꯟꯖꯗꯅ ꯀꯞꯂꯤ꯫ ꯃꯃꯥꯒ ꯃꯕꯨꯡꯁꯤꯡꯒꯗ ꯌꯥꯝ ꯋꯥꯔꯧꯅ ꯀꯞꯂꯤ꯫ ꯃꯂꯌꯥꯒꯤ ꯃꯇꯧꯗꯣ ꯔꯣꯃꯤꯂꯥꯁꯨ ꯃꯕꯨꯛꯅꯤꯡ ꯅꯨꯡꯉꯥꯏꯕꯗꯤ ꯅꯠꯇꯦ꯫ ꯑꯗꯨꯕꯨ ꯃꯥ ꯑꯃ ꯏꯆꯥꯎ ꯆꯥꯎꯅ ꯂꯩꯔꯒ ꯃꯂꯌꯥꯅ ꯀꯞꯄꯗꯤ ꯃꯥꯒꯤ ꯊꯃꯣꯏꯅ ꯈꯛ ꯌꯥꯗꯦ꯫ ꯃꯊꯥꯗ ꯍꯤꯛ ꯍꯤꯛ ꯇꯧꯅ ꯂꯩꯔꯤꯕꯤ ꯃꯂꯌꯥꯕꯨ ꯃꯃꯥꯏꯗꯣ ꯃꯉꯣꯟꯗ ꯑꯣꯟꯁꯤꯜꯂꯒ ꯐꯝꯍꯜꯂꯤ꯫ ꯑꯗꯨꯒ ꯃꯈꯨꯠ ꯑꯅꯤꯗꯨꯅ ꯃꯂꯌꯥꯒꯤ ꯃꯃꯥꯏꯗꯣ ꯄꯨꯂꯞ ꯑꯣꯏꯅ ꯅꯥꯜꯂꯒ ꯌꯥꯝ ꯊꯧꯅꯥ ꯂꯩꯅ ꯍꯥꯏꯔꯛꯏ, "ꯅꯣ, ꯃꯗꯨ ꯌꯥꯗꯦ꯫ ꯏꯃꯥꯅ ꯂꯥꯛꯂꯤꯁꯦ ꯏꯆꯥꯒꯤ ꯃꯤꯅꯣꯛ ꯌꯦꯡꯒꯦ ꯍꯥꯏꯗꯨꯅ ꯂꯥꯛꯄꯅꯤ꯫ ꯅꯪꯒꯤ ꯑꯁꯤꯒꯨꯝꯕ ꯃꯥꯏꯊꯣꯡꯁꯦ ꯏꯃꯥꯅ ꯎꯕ ꯄꯥꯝꯗꯦ꯫ ꯏꯃꯥꯒꯤ ꯇꯣꯝꯕꯤ, ꯊꯃꯣꯏ ꯁꯣꯟꯊꯒꯅꯨ꯫ ꯅꯨꯄꯤ ꯑꯣꯏꯔꯕꯁꯨꯅꯦ, ꯏꯃꯥꯗꯤ ꯍꯤꯔꯝ ꯈꯨꯗꯤꯡꯃꯛꯇ ꯁꯣꯟꯊꯕ, ꯄ꯭ꯔꯣꯕ꯭ꯂꯦꯝ ꯈꯨꯗꯤꯡꯃꯛ ꯑꯐꯕꯒꯤꯁꯨ ꯐꯅ, ꯐꯠꯇꯕꯒꯤꯁꯨ ꯐꯠꯇꯅ ꯑꯗꯨꯝ ꯃꯥꯌꯣꯛꯅꯩ꯫ ꯅꯪꯁꯨ ꯅꯨꯄꯤꯅꯤ, ꯊꯧꯅꯥ ꯂꯩ꯫ ꯅꯨꯄꯤꯗꯤ ꯊꯧꯅꯥ ꯂꯩꯅ ꯍꯤꯡꯁꯤ꯫ ꯈꯥꯡꯕ ꯀꯜꯂꯨ꯫ ꯅꯪ ꯍꯧꯖꯤꯛ ꯌꯨꯝꯕꯥꯜ ꯄꯨꯟꯁꯤꯗ ꯈꯣꯡꯗꯥꯒꯗꯧꯔꯦ꯫ ꯏꯕꯦꯝꯃ, ꯌꯨꯝ ꯄꯥꯟꯕ ꯍꯥꯏꯕꯁꯦ ꯐꯥꯒꯤ ꯅꯠꯇꯦ꯫ ꯑꯋꯥꯕ ꯅꯨꯡꯉꯥꯏꯕ, ꯈꯨꯗꯣꯡꯊꯤꯕ ꯀꯌꯥ ꯑꯃ ꯃꯥꯌꯣꯛꯅꯒꯗꯧꯔꯤꯕꯅꯤ꯫ ꯌꯨꯝ ꯄꯥꯜꯂꯕ ꯅꯨꯄꯤ ꯑꯃꯒꯤ ꯊꯧꯗꯥꯡ ꯌꯥꯝꯅ ꯆꯥꯎꯏ꯫ ꯑꯁꯨꯛ ꯆꯥꯎꯕ ꯊꯧꯗꯥꯡꯁꯦ ꯀꯣꯛꯊꯛꯁꯤꯗ ꯄꯨꯔꯒ ꯆꯠꯀꯗꯧꯔꯤꯕ ꯅꯨꯄꯤ ꯑꯩꯈꯣꯏꯅꯅꯦ, ꯁꯣꯟꯊꯅ ꯍꯤꯡꯂꯕꯗꯤ ꯄꯨꯟꯁꯤꯒꯤ ꯑꯁꯨꯛ ꯆꯥꯎꯅ ꯄꯨꯒꯗꯧꯔꯤꯕ ꯊꯧꯗꯥꯡ ꯃꯌꯥꯝꯁꯤꯗꯤ ꯀꯔꯝꯅ ꯃꯥꯌꯣꯛꯅꯒꯅꯤ? ꯏꯃꯥ꯫ ꯔꯣꯃꯤꯂꯥꯅ, "ꯏꯃꯥꯒꯤ ꯇꯣꯝꯕꯤ, ꯏꯟꯊꯣꯛꯅꯤꯡꯕ ꯃꯤꯁꯛꯁꯤꯡꯅꯅꯦ ꯏꯆꯥꯕꯨ ꯏꯟꯊꯣꯛꯄꯤꯁꯅꯨ꯫ ꯅꯪꯒꯤ ꯏꯃꯥ ꯏꯃꯥꯗꯤ ꯅꯕꯨꯡꯁꯤꯡꯗ ꯅꯠꯇꯦ, ꯏꯁꯣꯔ ꯃꯥꯅ ꯐꯥꯎꯕ ꯏꯆꯥꯕꯨ ꯏꯟꯊꯣꯛꯄꯤꯁꯅꯨ꯫ ꯄꯨꯝꯅꯃꯛꯅ ꯏꯆꯥꯕꯨ ꯏꯟꯊꯣꯛꯂꯕꯁꯨ ꯏꯆꯥꯒꯤꯗꯃꯛꯇ ꯏꯃꯥ ꯂꯩ꯫ ꯏꯕꯦꯝꯃ, ꯑꯄꯣꯛꯄꯤ ꯏꯃꯥꯇꯅ ꯏꯃꯥ ꯅꯠꯇꯦꯅꯦꯍꯦ꯫ ꯌꯣꯛꯆꯕꯤ ꯏꯆꯥ ꯃꯆꯥ ꯑꯃꯕꯨꯁꯨ ꯏꯃꯥꯅꯤ ꯈꯟꯕ ꯌꯥꯏ꯫ ꯉꯁꯤ ꯏꯆꯥꯕꯨ ꯂꯧꯁꯤꯜꯂꯅꯤ ꯍꯥꯏꯗꯨꯅ ꯅꯪꯒꯤꯗꯃꯛꯇ ꯂꯥꯛꯂꯤꯕ ꯑꯩꯕꯨ ꯑꯄꯣꯛꯄꯤ ꯏꯃꯥ ꯅꯠꯇꯦ ꯍꯥꯏꯗꯨꯅ ꯅꯪ ꯑꯩꯉꯣꯟꯗ ꯏꯃꯥ ꯀꯧꯗꯕ ꯉꯝꯒꯗ꯭ꯔꯣ? ꯍꯥ? ꯉꯝꯒꯗ꯭ꯔꯣꯕ?" "ꯏꯃꯥ, ꯀꯔꯤꯅꯣ ꯍꯥꯏꯕꯤꯔꯤꯕꯗꯨꯕꯣ? ꯅꯪꯗꯤ ꯑꯩꯒꯤ ꯑꯄꯣꯛꯄꯤ ꯏꯃꯥꯅꯤ꯫ ꯑꯩꯅ ꯇꯥꯏꯕꯪ ꯃꯤꯔꯣꯜ ꯇꯥꯔꯛꯄꯗꯒꯤ ꯏꯃꯥꯕꯨ ꯏꯃꯥ ꯍꯥꯏꯅ ꯀꯧꯖꯕꯅꯤ꯫ ꯏꯃꯥꯅ ꯅꯆꯥꯒꯤꯗꯃꯛꯇ ꯂꯦꯞꯄꯤꯔꯕꯗ ꯑꯄꯣꯛꯄꯤ ꯏꯃꯥꯒꯤ ꯗꯔꯀꯥꯔ ꯂꯩꯇ꯭ꯔꯦ꯫ ꯏꯐꯝꯗ ꯅꯆꯥꯒꯤ ꯆꯤꯔꯕ ꯀꯅꯥ ꯂꯩꯔꯛꯇ꯭ꯔꯕ ꯃꯇꯝꯁꯤꯗ ꯏꯆꯥꯒꯤꯗꯃꯛꯇ ꯑꯩ ꯂꯩ ꯍꯥꯏꯅ ꯊꯧꯅꯥ ꯐꯅ ꯆꯣꯡꯊꯣꯛꯄꯤꯔꯛꯄ ꯄꯨꯛꯆꯦꯜ ꯆꯥꯎꯔꯕꯤ ꯏꯃꯥ ꯅꯪꯕꯨ ꯑꯄꯣꯛꯄꯤ ꯏꯃꯥ ꯅꯠꯇꯦ, ꯏ ꯃꯔꯤ ꯅꯠꯇꯦ, ꯀꯔꯝ ꯍꯥꯏꯅꯤ? ꯁ꯭ꯔꯤ ꯀ꯭ꯔꯤꯁꯅ ꯗꯦꯕꯀꯤꯅ ꯄꯣꯛꯆꯕꯅꯤ꯫ ꯑꯗꯨꯕꯨ ꯌꯣꯛꯆꯕꯤ ꯃꯃꯥ ꯖꯁꯣꯗꯥꯕꯨ ꯃꯥꯅ ꯃꯃꯥꯃꯛꯅꯤ ꯈꯟꯅ ꯄꯨꯟꯁꯤ ꯆꯨꯞꯄ ꯖꯁꯣꯗꯥꯒꯤ ꯁꯦꯕꯥ ꯐꯪꯗꯨꯅ ꯂꯦꯟꯈꯤꯕ ꯁ꯭ꯔꯤ ꯀ꯭ꯔꯤꯁꯅꯒꯤ ꯌꯣꯛꯆꯕꯤ ꯃꯃꯥ ꯖꯁꯣꯗꯥ ꯔꯥꯅꯤꯕꯨ ꯀꯔꯝꯅ ꯌꯣꯛꯆꯕꯤ ꯃꯃꯥꯅꯤ ꯍꯥꯏꯒꯅꯤ? ꯏꯃꯥ, ꯅꯪꯗꯤ ꯑꯩꯒꯤ ꯑꯁꯦꯡꯕ ꯏꯃꯥꯅꯤ꯫ ꯅꯆꯥꯒꯤ ꯆꯤꯔꯤꯕ ꯃꯇꯝꯗ ꯀꯅꯥ ꯎꯔꯛꯇ꯭ꯔꯕ ꯃꯤꯀꯨꯞꯇ ꯅꯆꯥꯕꯨ ꯃꯤꯅꯨꯡꯁꯤꯒꯤ ꯏꯔꯤꯛ ꯈꯤꯛꯄꯤꯗꯨꯅ ꯃꯃꯥ ꯑꯃꯒꯤ ꯆꯥꯎꯔꯕ ꯊꯧꯗꯥꯡ ꯂꯧꯕꯤꯔꯤꯕ ꯑꯩꯒꯤ ꯏꯐꯝꯗꯗꯤ ꯏꯃꯥꯅ ꯄꯨꯝꯅꯃꯛ, ꯑꯩꯒꯤ ꯃꯥꯏꯀꯩ ꯃꯔꯤꯃꯛ ꯏꯃꯥꯅ, ꯏꯃꯥꯅ ꯄꯨꯝꯍꯦꯟ ꯍꯦꯜꯂꯤ ꯄꯨꯝꯅꯃꯛꯇꯒꯤ꯫ ꯄꯨꯛꯆꯦꯜ ꯆꯥꯎꯕꯤ ꯏꯃꯥ ꯅꯪꯒꯤ ꯅꯐꯝꯗꯗꯤ ꯑꯄꯣꯛꯄꯤ ꯏꯃꯥ ꯑꯃꯒꯤ ꯆꯟꯅꯐꯝ ꯂꯩꯇꯦ꯫ ꯏꯃꯥꯒꯤ ꯇꯣꯝꯕꯤ, ꯀꯔꯤꯒꯤꯅꯣ ꯑꯗꯨꯛ ꯄꯦꯟꯗꯅ ꯉꯥꯡꯂꯤꯕꯗꯨꯕꯣ? ꯏꯆꯥꯒꯤꯗꯃꯛꯇ ꯏꯃꯥ ꯂꯩ ꯍꯥꯏꯔꯦꯗꯅ꯫ ꯁꯤꯁꯦ, ꯀꯔꯤꯝꯇ ꯈꯜꯂꯨꯔꯅꯨ꯫ ꯁꯤ ꯀꯥꯎꯊꯣꯛꯄ ꯇꯝꯂꯨ꯫ ꯍꯧꯖꯤꯛꯇꯤꯅꯦ, ꯌꯨꯝꯕꯥꯜ ꯂꯝꯕꯤꯗ ꯆꯪꯁꯤꯜꯂꯛꯑꯕꯅꯤꯅ ꯅꯪ ꯌꯨꯝꯒꯤ ꯃꯧ ꯍꯥꯏꯕꯗꯣ ꯑꯣꯏꯔꯅꯤ꯫ ꯌꯨꯝꯁꯤꯒꯤ ꯃꯧ ꯑꯃ ꯑꯣꯏꯅ ꯅꯪꯒꯤ ꯊꯧꯗꯥꯡ ꯌꯥꯝꯅ ꯆꯥꯎꯏ꯫ ꯅꯈꯣꯏ ꯑꯍꯨꯝꯈꯛ ꯂꯩꯒꯗꯕ ꯌꯨꯝꯁꯤꯗ ꯏꯃꯨꯡꯁꯤꯕꯨ ꯍꯦꯟꯅ ꯆꯥꯎꯈꯠꯍꯟꯒꯦ, ꯐꯖꯍꯟꯒꯦ ꯍꯥꯏꯔꯕꯗꯤ ꯄꯨꯝꯅꯃꯛ ꯅꯪꯒꯤ ꯊꯧꯗꯥꯡꯅꯤ꯫ ꯅꯪꯅ ꯂꯝꯖꯤꯡꯒꯗꯕꯅꯤ꯫ ꯑꯍꯜ ꯑꯣꯏꯔꯕꯤ ꯏꯆꯦ ꯏꯕꯦꯝꯃꯒ ꯏꯆꯥ ꯏꯕꯣꯆꯧꯕꯒ ꯃꯃꯥ ꯃꯆꯥꯒꯤꯗꯤ ꯅꯪꯅꯤ꯫ ꯅꯪꯒꯤꯁꯨ ꯌꯨꯝꯁꯤꯗꯗꯤ ꯃꯈꯣꯏ ꯑꯅꯤꯇꯅꯤ꯫ ꯏꯃꯨꯡꯁꯤ ꯍꯥꯟꯅꯗꯒꯤ ꯏꯖꯠ ꯂꯩꯅ ꯂꯩꯕꯥꯛꯅ ꯃꯁꯛ ꯈꯪꯅ ꯍꯤꯡꯂꯛꯏꯕꯅꯤ꯫ ꯏꯆꯥꯅꯅꯦ ꯑꯃꯨꯛꯀ ꯍꯦꯟꯅ ꯏꯖꯠ ꯂꯩꯍꯜꯂꯨ, ꯃꯁꯛ ꯃꯆꯨ ꯍꯦꯟꯅ ꯊꯣꯛꯍꯜꯂꯨ, ꯏꯃꯨꯡꯁꯦ ꯍꯦꯟꯅ ꯃꯉꯥꯜꯅꯍꯜꯂꯨ꯫ ꯅꯍꯩ ꯅꯁꯤꯡ ꯃꯄꯨꯡ ꯐꯥꯅ ꯍꯩꯔꯕꯤ ꯏꯆꯥꯅꯤ꯫ ꯏꯃꯥꯅ ꯇꯥꯛꯇ꯭ꯔꯕꯁꯨ ꯏꯆꯥꯅ ꯍꯦꯟꯅ ꯈꯪꯂꯤꯕꯅꯤ꯫ ꯑꯗꯨꯕꯨ ꯏꯕꯦꯝꯃ, ꯅꯨꯄꯤ ꯑꯣꯏꯅ ꯄꯣꯛꯂꯨꯔꯕꯤ ꯑꯩꯈꯣꯏꯅ ꯄꯨꯟꯁꯤꯒꯤ ꯀꯥꯎꯔꯣꯏꯗꯕ ꯋꯥꯐꯝ ꯈꯔ ꯂꯩ꯫ ꯇꯥꯛꯄꯤꯌꯨ ꯏꯃꯥ꯫ ꯅꯨꯄꯤ ꯑꯣꯏꯕꯤ ꯑꯩꯈꯣꯏꯒꯤꯗꯤ ꯁꯟꯅ ꯁꯪꯒꯣꯜ ꯂꯩꯇꯕꯒꯨꯝ ꯑꯔꯦꯞꯄ ꯃꯐꯝ ꯂꯩꯇꯦ꯫ ꯅꯨꯄꯤꯒꯤ ꯌꯨꯝꯐꯝ ꯂꯩꯇꯦ꯫ ꯈꯣꯡꯐꯝ ꯑꯃꯇꯪ ꯁꯣꯏꯈꯤꯕꯗ ꯅꯨꯄꯤꯒꯤꯗꯤ ꯂꯣꯏꯔꯦ꯫ ꯌꯨꯝ ꯄꯥꯜꯂꯦ ꯍꯥꯏꯗꯨꯅꯁꯨ ꯏꯆꯥ 10 ꯂꯩꯔꯕꯁꯨ ꯈꯣꯡꯐꯝ ꯑꯃ ꯁꯣꯏꯈꯤꯕꯗ ꯑꯗꯨꯃꯛ ꯀꯥꯏꯅꯩ, ꯑꯗꯨꯃꯛ ꯂꯥꯞꯅꯩ꯫ ꯏꯄꯥꯝꯗ ꯍꯜꯂꯦ ꯀꯗꯥꯏ, ꯅꯤꯡꯉꯣꯜꯒ ꯃꯧꯒ ꯍꯥꯏꯅꯔꯤꯅꯤꯗꯣ꯫ ꯑꯗꯨꯅ ꯆꯦꯛꯁꯤꯜꯂꯨ ꯏꯕꯦꯝꯃ, ꯍꯩꯅ ꯁꯤꯡꯅ ꯆꯠꯂꯨ, ꯈꯣꯡꯊꯥꯡ ꯍꯩꯅ ꯊꯥꯡꯉꯨ꯫ ꯌꯨꯝ ꯄꯥꯟꯕ ꯍꯥꯏꯕꯁꯦ ꯑꯔꯥꯏꯕ ꯅꯠꯇꯦ꯫ ꯇꯨꯔꯦꯜ ꯂꯩꯉꯣꯜꯗꯒꯤ ꯍꯦꯟꯅ ꯀꯨꯞꯄꯤ ꯍꯥꯏꯅꯔꯤꯕꯅꯤ꯫ ꯍꯩꯅ ꯄꯥꯜꯂꯦ, ꯀꯨꯞꯅ ꯁꯤꯜꯂꯨ꯫ ꯃꯥꯏꯊꯤꯒꯗꯕ ꯃꯐꯝꯗꯅꯦ ꯈꯨꯠ ꯊꯤꯡꯖꯤꯜꯂꯨꯅꯨ꯫ ꯄꯣꯛꯀꯅꯤ ꯈꯪꯅ ꯈꯪꯅ ꯃꯩꯗꯣ ꯄꯥꯏꯔꯕꯗꯤ ꯃꯁꯥꯅ ꯄꯣꯛꯄ ꯇꯥꯕꯅꯤ꯫ ꯑꯗꯨꯕꯨ ꯇꯟꯖꯥ ꯂꯥꯛꯑꯕꯗꯤ ꯄꯥꯏꯗꯕꯁꯨ ꯌꯥꯕ ꯅꯠꯇꯦꯗꯣ꯫ ꯄꯥꯏꯕ ꯇꯥꯕꯅꯤ꯫ ꯑꯗꯨꯕꯨ ꯄꯣꯛꯂꯅꯤ ꯈꯪꯅ ꯈꯪꯅ ꯄꯥꯏꯔꯤꯕ ꯃꯩꯗꯣ ꯇꯟꯖꯥ ꯇꯟꯖꯥꯒꯤ ꯃꯇꯨꯡ ꯏꯟꯅ ꯄꯣꯛꯇꯅꯕ ꯍꯣꯠꯅꯒꯗꯕꯅꯤ꯫ ꯂꯨꯗ꯭ꯔꯥ ꯌꯨꯝ ꯄꯥꯟꯕ ꯍꯥꯏꯕꯁꯦ? ꯑꯗꯨꯅ ꯐꯥꯊꯧ, ꯏꯪꯊꯧ, ꯇꯞꯊꯧ꯫ ꯅꯣꯜꯂꯨꯛꯄ ꯍꯥꯏꯕꯁꯤꯅꯅꯦ ꯄꯨꯟꯁꯤꯗ ꯃꯥꯏ ꯄꯥꯛꯅꯕꯒꯤ ꯑꯍꯥꯟꯕ ꯈꯣꯡꯊꯥꯡꯅꯤꯀꯣ꯫ ꯍꯣꯏ ꯏꯃꯥ, ꯅꯆꯥ ꯂꯣꯏꯅ ꯚꯥꯞ ꯇꯥꯖꯔꯦ ꯏꯃꯥ꯫ ꯔꯣꯃꯤꯂꯥꯗꯣ ꯑꯃꯨꯛꯁꯨ ꯃꯈꯥ ꯇꯥꯔꯛꯏ꯫ ꯏꯆꯥ ꯇꯣꯝꯕꯤ, ꯍꯧꯖꯤꯛꯇꯤ ꯁꯣꯟꯊꯔꯅꯨ꯫ ꯅꯨꯄꯤ ꯑꯣꯏꯔꯨꯕꯅ ꯏꯄꯥꯝ ꯂꯝꯗꯝꯒ ꯀꯥꯏꯅꯕ ꯍꯥꯏꯕꯁꯦ ꯍꯧꯅꯁꯥꯅꯤ꯫ ꯅꯪꯒꯤ ꯅꯨꯡꯉꯥꯏꯕ ꯅꯇꯧ, ꯍꯔꯥꯎ ꯃꯣꯃꯣꯟ ꯃꯤꯅꯣꯛ ꯏꯃꯨꯡꯁꯤꯅ ꯉꯥꯏꯔꯤ꯫ ꯃꯁꯤ ꯈꯪꯅ ꯅꯪ ꯆꯠꯀꯗꯕꯅꯤ꯫ ꯅꯪ ꯏꯃꯨꯡꯁꯤꯒꯤ ꯂꯟꯅꯤ, ꯌꯨꯝꯁꯤꯒꯤ ꯌꯨꯝꯕꯨꯔꯦꯝꯕꯤ ꯍꯥꯏꯕꯗꯣ ꯑꯣꯏꯒꯗꯧꯔꯤꯕꯅꯤ꯫ ꯁꯥꯒꯩꯁꯤꯒꯤ ꯃꯃꯜ ꯌꯥꯝꯂꯕ ꯏ ꯃꯇꯨꯝ ꯀꯌꯥ ꯅꯪꯅ ꯁꯥꯒꯩꯁꯤꯗ ꯈꯨꯗꯣꯜ ꯇꯝꯒꯗꯧꯔꯤꯕꯅꯤ꯫ ꯅꯃꯥ ꯁꯛꯂꯕꯤ ꯅꯅꯦꯝꯕꯨ ꯑꯄꯣꯛꯄꯤ ꯃꯃꯥꯃꯛꯅꯤ ꯈꯟꯅ ꯁꯦꯕꯥ ꯇꯧꯒꯗꯕꯅꯤ꯫ ꯏꯁꯣꯔꯒꯤ ꯃꯁꯛ ꯑꯣꯏꯔꯕ ꯅꯄꯨꯔꯣꯏꯕꯕꯨ ꯍꯤꯔꯝ ꯈꯨꯗꯤꯡꯃꯛꯇ ꯃꯥꯏ ꯄꯥꯛꯄ ꯃꯤꯁꯛ ꯑꯃ ꯑꯣꯏꯍꯟꯒꯦ ꯍꯥꯏꯔꯕꯗꯤ ꯅꯨꯄꯤ ꯑꯣꯏꯕꯤ ꯅꯪꯒꯤ ꯊꯧꯗꯥꯡ ꯌꯥꯝꯅ ꯆꯥꯎꯏ꯫ ꯑꯗꯨꯅ ꯌꯨꯝꯁꯦ ꯅꯨꯄꯤ ꯑꯣꯏꯕꯤ ꯅꯪꯅ ꯀꯨꯞꯅ ꯍꯩꯅ ꯁꯤꯡꯅꯅꯦ ꯇꯥꯁꯤꯟ ꯈꯣꯝꯖꯤꯜꯂꯒ ꯄꯥꯟꯒꯗꯕꯅꯤꯀꯣ ꯏꯕꯦꯝꯃ꯫ ꯍꯣꯏ ꯏꯃꯥ꯫ ꯐꯔꯦ ꯐꯔꯦ, ꯑꯗꯨꯗꯤ ꯏꯃꯥ ꯑꯃꯨꯛ ꯌꯧꯈ꯭ꯔꯒꯦꯀꯣ꯫ ꯌꯧꯕꯤꯔꯣ ꯏꯃꯥ꯫ ꯔꯣꯃꯤꯂꯥꯗꯣ ꯁꯅꯥꯍꯟꯕꯤꯗ ꯑꯃꯨꯛ ꯑꯣꯟꯁꯤꯜꯂꯛꯏ꯫ ꯏꯆꯦ ꯕꯦꯝꯃ, ꯅꯅꯥꯎ ꯑꯃꯨꯛ ꯌꯧꯈ꯭ꯔꯒꯦ꯫ ꯏꯆꯥꯁꯦ ꯈꯔ ꯉꯟꯅ ꯊꯤꯟꯕꯤꯔꯛꯎꯀꯣ ꯏꯆꯦ ꯕꯦꯝꯃ꯫ ꯍꯣꯏ ꯍꯣꯏ, ꯌꯧꯔꯣ ꯌꯧꯔꯣ꯫ ꯏꯆꯦꯁꯨꯅꯦ ꯁꯥꯒꯩꯒꯤ ꯑꯍꯜꯁꯤꯡꯒ ꯇꯥꯟꯅꯔꯨꯈꯤꯒꯦ꯫ ꯔꯣꯃꯤꯂꯥꯗꯣ ꯏꯕꯣꯆꯧꯕꯗ ꯑꯃꯨꯛ ꯑꯣꯟꯁꯤꯜꯂꯛꯏ꯫ ꯏꯕꯣꯆꯧꯕ, ꯏꯃꯥ ꯍꯣꯏ ꯑꯃꯨꯛ ꯌꯧꯈ꯭ꯔꯒꯦꯀꯣ꯫ ꯍꯣꯏ ꯏꯃꯥ ꯏꯕꯦꯝꯃ꯫ ꯏꯕꯣꯆꯧꯕ ꯔꯤꯀꯤꯗ ꯑꯃꯨꯛ ꯑꯣꯟꯁꯤꯜꯂꯛꯏ꯫ ꯔꯤꯀꯤ, ꯑꯃꯨꯛ ꯍꯟꯇꯥꯔꯦꯅꯦꯀꯣ꯫ ꯑꯦ, ꯅꯥꯞ ꯆꯥꯗꯕ, ꯎꯁꯤꯠ ꯊꯑꯣꯏꯗꯕ, ꯊꯛꯁꯤ ꯈꯥꯁꯤ ꯈꯪꯗꯕ, ꯉꯥꯏꯁꯦꯟ ꯑꯣꯏꯗꯧꯔꯕꯅꯤꯅꯦ꯫ ꯃꯂꯌꯥꯁꯦ ꯑꯩꯒꯤ ꯏꯆꯟ ꯅꯠꯇ꯭ꯔꯣ? ꯏꯆꯟ ꯂꯧꯔꯤꯕꯅꯤꯅꯦ ꯑꯩꯉꯣꯟꯗ ꯏꯕꯥꯏ ꯀꯧꯐꯝ ꯊꯣꯛꯇ꯭ꯔꯣ? ꯏꯀꯥꯏꯗꯕ, ꯏꯕꯥꯏ ꯀꯧꯅꯦ꯫ ꯔꯤꯀꯤ ꯀꯥꯏ꯫ ꯔꯤꯀꯤꯒꯤ ꯋꯥꯗꯨꯗ ꯏꯕꯣꯆꯧꯕꯗꯣ ꯈꯪꯅꯣꯛ ꯅꯣꯛꯊꯣꯔꯛꯏ꯫ ꯁꯣꯔꯤ, ꯁꯣꯔꯤ, ꯑꯩ ꯍꯣꯔꯦꯟ ꯐꯣꯟꯗꯔ ꯀꯩꯅꯣ ꯀꯧꯔꯛꯂꯦ꯫ ꯑꯗꯣ ꯂꯥꯛꯑꯣ, ꯊꯤꯜꯂꯒꯦ꯫ ꯌꯥꯔꯣꯏ, ꯌꯥꯔꯣꯏ, ꯂꯨꯍꯣꯡꯗ꯭ꯔꯤꯉꯩꯗꯅꯦ ꯃꯁꯦꯟ ꯃꯕꯥꯏ ꯊꯤꯟꯕ ꯌꯥꯗꯦ꯫ ꯊꯤꯟꯗ꯭ꯔꯁꯨꯅꯦ ꯏꯁꯥꯅ ꯑꯗꯨꯝ ꯆꯠꯆꯈꯤꯅꯤ꯫ ꯑꯗꯨ ꯀꯧꯔꯣ ꯏꯕꯥꯏꯗꯣ꯫ ꯏꯕꯥꯏꯒ ꯀꯧꯔꯛꯇ꯭ꯔꯤꯈꯩꯅꯦ ꯌꯨꯝꯁꯤꯗꯒꯤ ꯍꯟꯕꯩ ꯋꯥꯗꯤ ꯂꯩꯇꯦ꯫ ꯍꯦ ꯍꯨꯔꯥꯟꯕ, ꯀꯧꯔꯛꯎꯅꯦ꯫" "ꯑꯁ, ꯑꯩꯅ ꯀꯔꯤ ꯍꯨꯔꯥꯜꯂꯒꯦ?" "ꯀꯔꯤ ꯍꯨꯔꯥꯟꯕꯅꯦ? ꯏꯆꯟꯅꯨꯄꯤ ꯃꯂꯌꯥ ꯑꯩꯒꯤ ꯏꯃꯥꯡꯃꯛꯇꯗ ꯅꯈꯨꯠꯃꯛꯅ ꯍꯨꯔꯥꯜꯂꯤꯁꯤꯗꯤ꯫ ꯍꯨꯔꯥꯟꯕ, ꯏꯕꯥꯏꯒ ꯀꯧꯗꯅ ꯏꯆꯟꯅꯨꯄꯤ ꯄꯤꯕꯩ ꯋꯥꯗꯤ ꯑꯣꯏꯊꯣꯛꯑꯔꯣꯏꯍꯦ꯫" ꯑꯅꯤꯗꯨꯅ ꯉꯥꯡꯅꯔꯤꯕ ꯋꯥꯗꯨ ꯇꯥꯕꯗ ꯃꯂꯌꯥꯗꯨ ꯏꯀꯥꯏꯃꯟꯗꯅ ꯃꯔꯩꯗꯨ ꯆꯤꯛꯂꯒ ꯈꯥꯡꯂꯤ꯫ ꯔꯣꯃꯤꯂꯥꯒ ꯁꯅꯥꯍꯟꯕꯤꯒꯗꯤ ꯁꯤꯊ ꯁꯤꯊ ꯅꯣꯛꯆꯔꯤ꯫ ꯏꯕꯣꯆꯧꯕꯗꯨ ꯐꯝꯂꯝꯕꯗꯒꯤ ꯐꯨꯛ ꯂꯥꯎꯅ ꯍꯧꯒꯠꯂꯛꯏ, ꯑꯗꯨꯒ ꯔꯦꯀꯤꯒꯤ ꯃꯈꯨꯠꯇꯣ ꯄꯥꯏꯔꯒ ꯆꯤꯡꯈꯠꯂꯤ꯫ "ꯂꯥꯛꯑꯣ, ꯂꯥꯛꯑꯣꯁꯦ, ꯃꯄꯥꯟꯗ ꯊꯣꯛꯑꯁꯦꯕ꯫" ꯔꯦꯀꯤꯗꯨ ꯃꯂꯌꯥꯗ ꯑꯃꯨꯛ ꯑꯣꯟꯁꯤꯜꯂꯛꯏ꯫ "ꯏꯆꯟ ꯇꯣꯝꯕꯤ, ꯗꯗꯥ ꯑꯃꯨꯛ ꯆꯠꯈ꯭ꯔꯒꯦꯀꯣ꯫" "ꯍꯣꯏ, ꯗꯥ ꯔꯦꯀꯤ꯫" "ꯍꯨꯔꯥꯟꯕ, ꯊꯣꯛꯑꯁꯤ ꯂꯥꯛꯑꯣ꯫ ꯑꯗꯣ ꯍꯣꯔꯦꯟ ꯅꯨꯃꯤꯗꯥꯡ ꯋꯥꯏꯅꯦ, ꯏꯆꯟꯁꯤ ꯉꯟꯇꯥꯅ ꯌꯧꯍꯜꯂꯣꯀꯣ꯫ ꯅꯨꯃꯤꯠꯀ ꯇꯥꯍꯜꯂꯕ ꯁꯤꯃꯤꯟꯅꯔꯦ ꯈꯪꯉꯨ꯫ ꯉꯜꯂꯤꯉꯩꯗ ꯊꯤꯜꯂꯛꯀꯗꯕꯅꯤ꯫" ꯏꯕꯣꯆꯧꯕꯗꯨ ꯅꯣꯛꯆꯩ꯫ ꯑꯁꯨꯝꯅ ꯔꯦꯀꯤ ꯃꯃꯥ ꯃꯆꯥꯗꯣ ꯏꯕꯣꯆꯧꯕꯒ ꯁꯅꯥꯍꯟꯕꯤꯒꯅ ꯊꯤꯟꯗꯣꯔꯛꯏ꯫ ꯒꯥꯔꯤ ꯃꯅꯥꯛ ꯌꯧꯔꯛꯄꯗ ꯏꯕꯣꯆꯧꯕꯅ ꯔꯦꯀꯤꯗ ꯍꯥꯏꯔꯛꯏ, "ꯆꯥꯛ ꯁꯤꯟꯒꯦ ꯇꯧꯕꯅꯤ, ꯎꯄꯥꯏ ꯂꯩꯇ꯭ꯔꯦꯅꯦ꯫" "ꯌꯥꯔꯦ, ꯌꯥꯔꯦ, ꯂꯨꯍꯣꯡꯗ꯭ꯔꯤꯉꯩꯗ ꯉꯥꯏꯁꯦꯟ ꯆꯥꯛ ꯁꯤꯟꯕ ꯍꯧꯅꯗꯦ꯫ ꯍꯌꯦꯡ ꯃꯉꯥꯅꯤ ꯆꯥꯛꯀꯧꯕꯗꯅꯦ ꯄꯨꯟꯅ ꯑꯣꯏꯅ ꯐꯨꯊꯃꯤꯟꯅꯔꯁꯤ꯫" "ꯑꯗꯣ ꯌꯧꯔꯅꯦꯀꯣ, ꯁꯨꯝ ꯂꯩꯖꯍꯧꯔꯒꯦ꯫" "ꯏꯁ, ꯕꯦꯕꯥꯔꯒꯗꯤ꯫" ꯑꯁꯨꯝꯅ ꯔꯣꯃꯤꯂꯥꯒ ꯔꯦꯀꯤꯒꯁꯨ ꯆꯠꯈ꯭ꯔꯦ꯫ ꯁꯅꯥꯍꯟꯕꯤꯒ ꯏꯕꯣꯆꯧꯕꯒꯁꯨ ꯌꯦꯡꯂꯒ ꯂꯩꯍꯧꯏ꯫ ꯃꯌꯥꯏ ꯀꯥꯗꯅꯤ ꯃꯌꯥꯝ ꯏꯀꯣꯏ ꯀꯣꯏꯔꯒ ꯃꯂꯌꯥ ꯊꯤꯟꯅꯕ ꯋꯥ ꯈꯟꯅꯔꯤ꯫ ꯁꯅꯥꯍꯟꯕꯤꯅ, "ꯌꯥꯏꯃ, ꯅꯪ ꯅꯁꯥꯒꯩꯒꯤ ꯑꯍꯜꯁꯤꯡꯒ ꯎꯅꯔꯨꯔꯣ꯫ ꯀꯌꯥꯝ ꯆꯠꯇꯧꯔꯤꯕ ꯍꯥꯏꯕꯗꯣ ꯇꯥꯟꯅꯔꯣ꯫ ꯃꯔꯨ ꯑꯣꯏꯅ ꯈꯨꯔꯥꯝꯆꯥ ꯇꯣꯃꯥꯜꯒ ꯍꯥꯟꯅ ꯇꯥꯟꯅꯔꯨꯕꯅ ꯐꯅꯤꯗꯣ꯫" "ꯐꯅꯤ ꯏꯇꯩꯃ, ꯑꯩ ꯆꯠꯆꯔꯨꯒꯦ꯫" "ꯄꯪꯊꯦꯡ ꯊꯦꯡꯕꯗꯤ ꯌꯥꯔꯣꯏꯀꯣ, ꯈꯔ ꯉꯟꯅ ꯂꯥꯛꯅꯕ ꯍꯥꯏꯔꯝꯃꯨ꯫" "ꯍꯣꯏ ꯏꯇꯩꯃ꯫" ꯋꯥꯗꯣ ꯍꯥꯏꯔꯝꯃꯒ ꯌꯥꯏꯃꯗꯣ ꯆꯠꯈ꯭ꯔꯦ꯫ ꯁꯅꯥꯍꯟꯕꯤꯗꯣ ꯃꯦꯝꯆꯥꯗ ꯑꯃꯨꯛ ꯑꯣꯟꯁꯤꯜꯂꯛꯏ꯫ "ꯃꯦꯝꯆꯥ, ꯅꯪꯅ ꯄꯣꯠ ꯆꯩ ꯂꯩꯕ ꯆꯠꯅꯕ ꯁꯤꯜꯂꯨ꯫ ꯍꯣꯔꯦꯟ ꯏꯃꯧꯅ ꯁꯦꯠꯅ ꯆꯥꯅꯕ ꯐꯤꯔꯣꯜ, ꯁꯅꯥ ꯂꯤꯛꯀꯣꯟꯗꯨꯗ ꯅꯥꯎꯕꯤꯒ ꯃꯧ ꯑꯃꯅꯤꯒ ꯊꯥꯔꯁꯤ꯫ ꯑꯅꯧ ꯑꯄꯦꯠꯇꯤ ꯃꯣꯏꯅ ꯍꯦꯟꯅ ꯈꯪꯉꯝꯅꯤ꯫" "ꯍꯣꯏ, ꯍꯣꯏ, ꯏꯆꯦ ꯏꯕꯦꯝꯃ, ꯆꯠꯆꯔꯨꯔꯒꯦ꯫" ꯁꯅꯥꯍꯟꯕꯤꯅ, "ꯁꯦꯝ, ꯀꯣꯝꯂꯥ, ꯀ꯭ꯋꯥ, ꯍꯩ, ꯀꯕꯣꯛꯀꯗꯨꯅꯦ ꯈꯔ ꯃꯔꯥꯡ ꯀꯥꯏꯅ ꯂꯩꯔꯛꯎ꯫ ꯊꯕꯛꯁꯤ ꯃꯆꯥ ꯑꯣꯏꯔꯣꯏꯗꯧꯔꯤ꯫ ꯆꯤꯔꯤ ꯆꯔꯥ ꯄꯨꯕꯗꯣ ꯍꯣꯔꯦꯟ ꯏꯆꯣꯞ ꯆꯣꯞꯅꯅꯤ꯫ ꯅꯪꯅ ꯈꯔ ꯆꯣꯞꯇꯅꯕ ꯁꯤꯜꯂꯨꯀꯣ꯫" "ꯍꯣꯏ, ꯍꯣꯏ, ꯏꯆꯦ, ꯑꯩꯅ ꯐꯅꯕ ꯁꯤꯟꯖꯔꯒꯦ꯫" ꯑꯁꯤ ꯍꯥꯏꯔꯝꯂꯒ ꯃꯦꯝꯆꯥꯁꯨ ꯆꯠꯈ꯭ꯔꯦ꯫ ꯅꯥꯎꯕꯤꯒ ꯃꯧ ꯑꯃꯅꯤꯒꯁꯨ ꯃꯂꯌꯥꯒꯤ ꯁꯅꯥ ꯂꯨꯄꯥ ꯐꯤꯔꯣꯜ ꯂꯩꯔꯨꯅꯕ ꯆꯠꯈ꯭ꯔꯦ꯫ ꯁꯅꯥꯍꯟꯕꯤꯗꯤ ꯄꯪꯍꯥꯗ ꯍꯔꯥꯎꯈ꯭ꯔꯦ꯫ ꯃꯃꯧ ꯊꯤꯟꯅꯕ ꯈꯥ ꯋꯥꯡ ꯀꯣꯏꯆꯦꯟ ꯆꯦꯜꯂꯤ꯫ ꯂꯩꯀꯥꯏꯒꯤ ꯂꯩꯁꯥꯕꯤ ꯄ꯭ꯔꯦꯃꯤꯒ ꯔꯤꯇꯥꯒꯁꯨ ꯂꯥꯛꯇꯨꯅ ꯆꯥꯛ ꯏꯁꯤꯡ ꯍꯣꯠꯅꯈ꯭ꯔꯦ꯫ ꯃꯂꯌꯥꯁꯨ ꯔꯣꯃꯤꯂꯥꯅ ꯃꯥꯕꯨ ꯂꯧꯁꯤꯟꯕꯤꯔꯅꯤ ꯍꯥꯏꯕꯁꯤꯗ ꯍꯔꯥꯎꯖꯔꯝꯃꯤ꯫ ꯏꯕꯣꯆꯧꯕꯒꯤ ꯁꯣꯐꯥꯗ ꯐꯝꯂꯒ ꯅꯣꯛꯃꯤ ꯅꯣꯛꯃꯤ ꯋꯥꯈꯜꯒꯁꯨ ꯃꯑꯣꯟ ꯃꯑꯣꯟ ꯈꯜꯂꯤ꯫ "ꯑꯩ ꯍꯣꯔꯦꯟ ꯅꯨꯃꯤꯗꯥꯡꯋꯥꯏ ꯆꯠꯂꯤꯅꯤꯀꯣ꯫ ꯆꯨꯝꯃꯤ ꯁꯣꯅꯥꯂꯤꯅ ꯍꯥꯏꯕ꯫ ꯑꯩꯒꯤ ꯌꯨꯝꯁꯨ ꯅꯪꯒꯤ ꯌꯨꯝꯅꯤ, ꯅꯪꯒꯤ ꯌꯨꯝꯁꯨ ꯑꯩꯒꯤ ꯌꯨꯝꯅꯤ, ꯆꯞ ꯃꯥꯟꯅꯩ꯫ ꯈꯦꯠꯅꯕ ꯂꯩꯇꯦ ꯍꯥꯏꯔꯝꯕꯗꯣ ꯌꯥꯝ ꯆꯨꯝꯃꯤ꯫ ꯁꯣꯅꯥꯂꯤꯒꯤ ꯌꯨꯝꯁꯨ ꯑꯩꯒꯤ ꯌꯨꯝꯕꯨꯒꯨꯝꯕꯅꯤ, ꯑꯩꯒꯤ ꯏꯄꯥꯝ ꯂꯝꯗꯝꯅꯤ꯫ ꯍꯣꯔꯦꯟ ꯅꯨꯃꯤꯗꯥꯡ ꯋꯥꯏꯔꯝ ꯑꯩꯕꯨ ꯅꯨꯄꯥ ꯃꯌꯨꯝꯒꯤ ꯃꯤꯁꯤꯡꯅ ꯏꯄꯥꯝ ꯂꯝꯗꯝꯗ ꯊꯤꯜꯂꯅꯤ꯫ ꯅꯤꯉꯣꯜ ꯑꯣꯏꯕꯤꯒꯤ ꯃꯄꯣꯛ ꯇꯣꯜꯂꯤ ꯈꯜꯂꯝꯕꯅꯤ꯫ ꯑꯗꯨꯕꯨ ꯏꯃꯥ ꯏꯕꯦꯝꯃ ꯔꯣꯃꯤꯂꯥꯅ ꯑꯩꯒꯤꯗꯃꯛ ꯂꯦꯞꯄꯤꯔꯕ ꯃꯤꯀꯨꯞꯁꯤꯗꯗꯤ ꯂꯥꯏꯕꯛ ꯌꯥꯝ ꯐꯩ ꯑꯩꯗꯤ꯫ ꯏꯃꯥ ꯏꯕꯦꯝꯃ ꯔꯣꯃꯤꯂꯥꯒ ꯗꯥ ꯔꯤꯀꯤꯒꯅ ꯑꯩꯕꯨ ꯇꯥꯝꯆꯧꯗ ꯁꯣꯏꯗꯅ ꯂꯨꯍꯣꯡꯕꯤꯔꯅꯤ꯫ ꯏꯈꯨꯠꯃꯛꯅ ꯊꯋꯥꯏ ꯇꯥꯅ ꯂꯦꯡꯖꯕ ꯀꯨꯟꯗꯣ ꯄꯔꯦꯡꯗꯣ ꯅꯨꯡꯁꯤꯕ ꯃꯥꯒꯤ ꯉꯛꯁꯝꯗ ꯍꯨꯛꯆꯕ ꯐꯪꯂꯤꯅꯤ꯫ ꯑꯁꯨꯛ ꯅꯨꯡꯉꯥꯏꯕ ꯃꯤꯀꯨꯞ ꯑꯃ ꯑꯩꯒꯤ ꯑꯃꯨꯛ ꯏꯐꯝꯗ ꯂꯥꯛꯈꯤꯗ꯭ꯔꯥ? ꯑꯗꯣ ꯑꯩꯗꯤ ꯆꯠꯂꯅꯤ꯫ ꯑꯩꯅ ꯆꯠꯈ꯭ꯔꯒ ꯏꯃꯥꯒ ꯇꯥꯝꯆꯧꯒꯅ ꯑꯃꯨꯛ ꯀꯝꯗꯧꯍꯧꯕ? ꯑꯩ ꯂꯩꯇ꯭ꯔꯗꯤ ꯏꯃꯥꯒ ꯇꯥꯝꯆꯧꯒ ꯀꯅꯥꯅ ꯌꯦꯡꯁꯤꯟꯕꯤꯅꯤ? ꯑꯩꯕꯨ ꯆꯠꯂꯔꯣꯏꯁꯤꯔꯅꯦ? ꯍꯩꯖꯤꯡ ꯈꯔꯥꯏ ꯄꯨꯗꯧꯕ ꯅꯨꯃꯤꯠꯇ ꯑꯣꯏꯅ ꯊꯤꯟꯕꯤꯌꯨ ꯍꯥꯏꯔꯁꯤꯔꯅꯦ? ꯑꯗꯨꯕꯨ ꯏꯃꯥ ꯏꯕꯦꯝꯃ ꯔꯣꯃꯤꯂꯥꯗꯗꯤ ꯊꯤꯜꯂꯛꯀꯅꯤ ꯍꯥꯏꯈ꯭ꯔꯦ꯫ ꯍꯣꯏꯗ, ꯀꯨꯏꯅ ꯂꯩꯒꯗꯕꯁꯨ ꯅꯠꯇꯕꯁꯤꯕꯨ꯫" ꯑꯁꯨꯝꯅ ꯃꯂꯌꯥꯗꯣ ꯃꯣꯟ ꯃꯣꯟ ꯈꯜꯂꯤꯉꯩ ꯇꯨꯡꯗꯒꯤ, "ꯀꯔꯤ ꯈꯜꯂꯤꯅꯣ?" ꯃꯂꯌꯥ ꯃꯃꯥꯏꯗꯣ ꯐꯠ ꯂꯩꯊꯣꯔꯛꯏ꯫ ꯇꯨꯡꯗ ꯏꯕꯣꯆꯧꯕꯗꯣ ꯅꯣꯡꯃꯤ ꯅꯣꯡꯃꯤ ꯂꯦꯞꯄꯒ ꯂꯩꯔꯝꯕꯗꯨꯗ ꯃꯂꯌꯥꯗꯣ ꯏꯀꯥꯏꯔꯦ꯫ ꯃꯃꯥꯏꯗꯣ ꯇꯞꯅ ꯂꯩꯁꯤꯜꯂꯛꯏ, ꯑꯗꯨꯒ ꯃꯔꯩꯗ ꯆꯤꯛꯁꯤꯟꯅꯔꯒ ꯂꯩ꯫ ꯏꯕꯣꯆꯧꯕꯗꯣ ꯆꯪꯁꯤꯜꯂꯛꯑꯒ ꯃꯂꯌꯥꯒꯤ ꯃꯅꯥꯛꯇ ꯐꯝꯊꯔꯛꯏ, ꯑꯗꯨꯒ ꯃꯂꯌꯥꯒꯤ ꯃꯈꯨꯠꯇꯨꯗ ꯇꯞꯅ ꯇꯞꯅ ꯅꯥꯜꯂꯒ ꯑꯃꯨꯛꯁꯨ ꯍꯥꯏꯔꯛꯏ, "ꯀꯔꯤ ꯈꯜꯂꯤꯅꯣꯕ?" "ꯀꯩꯁꯨ ꯈꯟꯗꯦꯗ꯫ ꯑꯗꯣ ꯑꯩꯗꯤ ꯆꯠꯂꯅꯤ꯫" ꯃꯂꯌꯥꯒꯤ ꯋꯥꯗꯨꯗ ꯏꯕꯣꯆꯧꯕꯗꯣ ꯅꯣꯛꯂꯛꯏ꯫ "ꯆꯠꯂꯅꯤ꯫ ꯍꯣꯔꯦꯟ ꯅꯨꯃꯤꯗꯥꯡ ꯋꯥꯏꯔꯝ ꯇꯥꯝꯆꯧꯅ ꯅꯪꯕꯨ ꯅꯄꯥꯝ ꯂꯝꯗꯝꯗ ꯊꯤꯜꯂꯅꯤ꯫ ꯅꯨꯃꯤꯠ ꯇꯥꯗ꯭ꯔꯤꯉꯩꯗ ꯉꯟꯇꯥꯅ ꯊꯤꯜꯂꯅꯤ꯫ ꯑꯗꯣ ꯅꯪꯕꯨ ꯇꯥꯝꯆꯧꯗ ꯀꯩꯝꯇ ꯂꯩꯌꯨ ꯍꯥꯏꯔꯣꯏꯗ꯭ꯔꯣ? ꯀꯔꯤ ꯂꯩꯌꯨ ꯍꯥꯏꯅꯣ? ꯅꯪꯒꯤ ꯑꯄꯥꯝꯕ ꯂꯣꯏꯅꯃꯛ ꯇꯥꯝꯆꯧꯅ ꯂꯩꯗꯣꯔꯤꯅꯤ꯫ ꯍꯥꯏꯔꯨꯅꯦ, ꯀꯩꯒꯤ ꯂꯩꯌꯨ ꯍꯥꯏꯅꯣꯕ?" "ꯅꯥꯎꯕꯤꯅ ꯂꯩꯕ ꯆꯠꯈ꯭ꯔꯤꯗꯨꯗꯤ꯫" "ꯅꯥꯎꯕꯤꯅ ꯂꯩꯕ ꯆꯠꯈꯤꯕꯗꯨꯅ ꯏꯃꯥꯒꯤ, ꯏꯃꯥꯅ ꯃꯃꯧꯒꯤꯅꯤ ꯈꯜꯂꯒ ꯂꯩꯖꯕ꯫ ꯑꯗꯨꯒ ꯑꯩꯅ ꯍꯪꯂꯤꯁꯤꯅ ꯑꯩꯒꯤ ꯑꯣꯏꯅ ꯂꯩꯒꯗꯕ꯫ ꯍꯥ, ꯚꯥꯞ ꯇꯥꯕ꯭ꯔꯥ? ꯑꯁ, ꯑꯗꯨꯗꯤ ꯑꯩꯗꯤ ꯀꯔꯤ ꯍꯥꯏꯅꯤ? ꯇꯥꯝꯆꯧꯅ ꯑꯄꯥꯝꯕ ꯂꯩꯅꯤꯡꯕ ꯑꯃ ꯍꯦꯛꯇ ꯂꯩꯕꯤꯌꯣ꯫ ꯑꯩꯗꯤ ꯇꯥꯝꯆꯧꯅ ꯂꯩꯕꯤꯕ ꯑꯗꯨꯝ ꯌꯥꯏ꯫ ꯑꯗꯣ ꯍꯣꯔꯦꯟ ꯄꯥꯝꯗꯦ ꯍꯥꯏꯕꯗꯤ ꯌꯥꯔꯣꯏꯀꯣ꯫ ꯍꯥꯏꯔꯨꯏ꯫ ꯐꯔꯦ, ꯑꯗꯨꯗꯤ ꯇꯥꯝꯆꯧꯅ ꯑꯩꯒꯤ ꯅꯨꯡꯁꯤꯕꯤꯒꯤ ꯐꯖ ꯐꯖꯕ ꯃꯌꯥꯝ ꯑꯃ ꯂꯩꯔꯨꯗꯣꯏꯅꯤ꯫ ꯑꯗꯣ ꯇꯥꯝꯆꯧ, ꯍꯥꯏꯌꯨꯅꯦ, ꯅꯪꯅ ꯍꯥꯏꯅꯤꯡꯂꯤꯗꯣ ꯇꯥꯝꯆꯧꯗ ꯂꯣꯏꯅ ꯍꯥꯏꯌꯨ, ꯀꯣꯏꯒꯅꯨ꯫ ꯃꯂꯌꯥꯗꯣ ꯃꯥꯒꯤ ꯇꯥꯝꯆꯧꯅ ꯄꯥꯏꯁꯤꯜꯂꯤꯕ ꯃꯈꯨꯠꯇꯣ ꯇꯞꯅ ꯁꯠꯇꯣꯛꯏ꯫ ꯑꯗꯨꯒ ꯏꯕꯣꯆꯧꯕꯒꯤ ꯐꯨꯔꯤꯠ ꯕꯇꯟꯗꯣ ꯄꯥꯏꯕꯣꯏ ꯆꯤꯡꯕꯣꯏ ꯇꯧꯔꯒ ꯁꯨꯝ ꯁꯥꯟꯅꯩ꯫ ꯇꯔꯨ ꯇꯔꯨ ꯄꯥꯡꯂꯤꯕ ꯃꯃꯤꯠ ꯑꯅꯤꯗꯨꯅ ꯃꯥꯒꯤ ꯇꯥꯝꯆꯧꯗ ꯌꯦꯡꯂꯒ ꯍꯥꯏꯔꯛꯏ, "ꯇꯥꯝꯆꯧ, ꯑꯩ ꯊꯤꯟꯕꯤꯔꯅꯨꯕ꯫" "ꯑꯦ, ꯀꯔꯤꯒꯤ?" "ꯑꯩ ꯏꯃꯥꯒ ꯇꯥꯝꯆꯧꯒ ꯍꯨꯟꯗꯣꯛꯑꯝꯃꯒ ꯆꯠꯅꯤꯡꯗ꯭ꯔꯦꯕ꯫ ꯑꯩꯅ ꯆꯠꯈ꯭ꯔꯗꯤ ꯇꯥꯝꯆꯧꯒ ꯏꯃꯥꯒ ꯀꯅꯥꯅ ꯌꯦꯡꯁꯤꯟꯕꯤꯅꯤ? ꯑꯩ ꯆꯠꯅꯤꯡꯗ꯭ꯔꯦꯕ꯫ ꯍꯩꯖꯤꯡ ꯈꯔꯥꯏ ꯅꯨꯃꯤꯠꯇ ꯑꯣꯏꯅ ꯊꯤꯟꯕꯤꯔꯣ꯫ ꯑꯩ ꯆꯠꯅꯤꯡꯗ꯭ꯔꯦꯕ꯫" ꯃꯂꯌꯥꯒꯤ ꯋꯥꯗꯨꯗ ꯏꯕꯣꯆꯧꯕꯗꯣ ꯇꯤꯛ ꯇꯤꯛ ꯅꯣꯛꯊꯣꯔꯛꯏ꯫ "ꯑꯦ, ꯑꯉꯥꯎꯕꯤ, ꯀꯩꯅꯣ ꯉꯥꯡꯉꯤꯗꯨꯕꯣ? ꯑꯍꯜꯁꯤꯡ ꯌꯥꯅꯈ꯭ꯔꯕꯅꯤ, ꯀꯨꯏꯅ ꯂꯩꯒꯗꯕꯁꯨ ꯅꯠꯇꯕꯁꯤꯕꯣ꯫ ꯉꯁꯤ ꯅꯨꯃꯤꯗꯥꯡ ꯋꯥꯏ ꯊꯤꯜꯂꯅꯤ, ꯑꯗꯨꯒ ꯌꯥꯝ ꯊꯨꯅ ꯂꯨꯍꯣꯡꯅꯕ ꯃꯇꯝ ꯂꯦꯞꯄꯅꯤ꯫ ꯀꯨꯏꯔꯣꯏ, ꯅꯣꯡꯃ ꯅꯤꯅꯤꯗꯤ ꯂꯩꯊꯣꯛꯎꯔꯣ, ꯌꯥꯝ ꯀꯨꯏꯅ ꯂꯩꯍꯜꯂꯣꯏꯗ꯫ ꯑꯩꯈꯣꯏ ꯑꯅꯤꯒꯤ ꯂꯨꯍꯣꯡꯕ ꯅꯨꯃꯤꯠꯇ ꯇꯥꯝꯆꯧꯅꯅꯦ ꯅꯪꯕꯨ ꯉꯟꯇꯥꯅ ꯂꯧꯕ ꯂꯥꯛꯇꯣꯔꯤꯅꯤ꯫ ꯑꯗꯣ ꯅꯣꯡꯃ ꯅꯤꯅꯤꯗꯤ ꯁꯣꯅꯥꯂꯤꯒ ꯅꯨꯡꯉꯥꯏꯅ ꯂꯩꯊꯣꯛꯎꯔꯣ, ꯍꯥ?" ꯃꯂꯌꯥꯗꯣ ꯀꯦꯁꯟꯅꯔꯦ꯫ "ꯑꯗꯨ ꯑꯣꯏꯔꯁꯨ ꯑꯩ ꯆꯠꯅꯤꯡꯗꯦ꯫ ꯇꯥꯝꯆꯧꯒꯤ ꯅꯥꯛꯇ ꯂꯩꯒꯦ꯫ ꯑꯩ ꯇꯜꯂꯦꯕ꯫" ꯏꯕꯣꯆꯧꯕꯗꯣ ꯃꯥꯒꯤ ꯃꯂꯌꯥꯗ ꯍꯥꯏꯐꯦꯠ ꯂꯦꯡꯒꯣꯟꯕꯤꯔꯒ ꯇꯞꯅ ꯊꯦꯝꯖꯤꯟꯕꯤꯔꯛꯏ꯫ "ꯍꯣꯏꯁꯦ, ꯇꯥꯝꯆꯧ ꯋꯥ ꯍꯥꯏꯒꯦꯁꯦ꯫ ꯑꯍꯜꯁꯤꯡꯅ ꯋꯥ ꯂꯣꯏꯁꯤꯟꯅꯈ꯭ꯔꯕꯅꯤꯅ ꯍꯧꯖꯤꯛ ꯀꯃꯥꯏꯅ ꯑꯃꯨꯛ ꯊꯤꯜꯂꯛꯑꯔꯣꯏ ꯍꯥꯏꯔꯨꯗꯣꯏꯅꯣ? ꯄꯦꯠ ꯄꯦꯠ ꯉꯥꯡꯅꯕ ꯌꯥꯕ ꯏꯃꯨꯡꯁꯨ ꯅꯠꯇꯦ꯫ ꯏꯃꯥ ꯏꯕꯦꯝꯃ ꯔꯣꯃꯤꯂꯥ ꯀꯔꯝꯕ ꯃꯤꯁꯛꯅꯣ ꯍꯥꯏꯕ ꯅꯪꯅꯁꯨ ꯑꯩꯅ ꯈꯪꯉꯝꯃꯅꯤ꯫ ꯃꯥꯅ ꯉꯁꯤ ꯌꯨꯝꯁꯤꯗ ꯂꯥꯛꯑꯝꯃꯤꯗꯣ ꯏꯆꯝ ꯆꯝꯅ ꯂꯥꯛꯑꯝꯕ ꯅꯠꯇꯦ꯫ ꯅꯪꯕꯨ ꯏꯟꯊꯣꯛꯄꯤꯕꯒꯤ ꯃꯇꯥꯡꯗ ꯈꯟꯕ ꯌꯥꯕ ꯈꯜꯂ ꯃꯇꯨꯡꯗ ꯅꯪꯒꯤ ꯃꯇꯥꯡꯁꯦ ꯃꯥꯒꯤ ꯃꯊꯧ ꯑꯣꯏꯐꯝ ꯊꯣꯛꯑꯦ ꯍꯥꯏꯕꯁꯦ ꯈꯟꯕ ꯌꯥꯕ ꯈꯜꯂꯒ ꯃꯁꯥꯅ ꯗꯤꯁꯤꯖꯟ ꯂꯧꯔꯒ ꯌꯨꯝꯁꯤꯗ ꯂꯥꯛꯑꯝꯕꯅꯤ꯫ ꯏꯃꯥ ꯏꯕꯦꯝꯃꯅ ꯀꯨꯞꯅ ꯈꯜꯂꯒ ꯃꯁꯥꯅ ꯐꯤꯔꯦꯞ ꯂꯧꯔ ꯃꯇꯨꯡꯗ ꯉꯥꯡꯊꯣꯛꯑꯝꯕ ꯋꯥꯗ ꯅꯪꯅ ꯑꯩꯅ ꯌꯦꯠꯂꯨꯕꯁꯨ ꯌꯥꯔꯣꯏ꯫ ꯃꯥꯅ ꯉꯥꯡꯈꯤꯕ ꯋꯥꯗ ꯃꯥꯏ ꯂꯩꯔꯒ ꯆꯦꯟꯒꯗꯕ ꯅꯨꯄꯤ ꯅꯠꯇꯦ꯫ ꯃꯥꯅ ꯂꯧꯔꯛꯄ ꯋꯥꯔꯦꯞꯇꯤ ꯑꯔꯣꯏꯕꯅꯤ꯫ ꯅꯪꯕꯨ ꯉꯁꯤ ꯏꯃꯥ ꯏꯕꯦꯝꯃꯒꯤꯗ ꯊꯤꯜꯂꯨꯗꯕ ꯇꯥꯔꯒꯗꯤ ꯏꯃꯨꯡ ꯑꯅꯤꯒꯤ ꯊꯥꯖꯕꯁꯨ ꯂꯣꯏꯅ ꯃꯥꯡꯉꯅꯤ꯫ ꯏꯃꯨꯡ ꯑꯅꯤꯒꯤ ꯊꯥꯖꯕꯁꯦ ꯅꯪ ꯑꯩꯅ ꯃꯥꯡꯍꯟꯒꯨꯝꯁꯦ꯫ ꯅꯣꯡꯃ ꯅꯤꯅꯤꯗꯤ ꯁꯣꯅꯥꯂꯤꯒ ꯅꯨꯡꯉꯥꯏꯅ ꯂꯩꯊꯣꯛꯎꯔꯣ꯫ ꯅꯤꯡꯉꯥꯏ ꯇꯧꯔꯨꯅꯨꯕ ꯀꯣ, ꯅꯤꯡꯉꯥꯏ ꯃꯄꯤ꯫ ꯇꯥꯝꯆꯧꯅ ꯅꯨꯡꯇꯤꯒꯤ ꯐꯣꯟ ꯇꯧꯔꯛꯀꯅꯤꯕ꯫" ꯃꯂꯌꯥꯗꯣ ꯍꯣꯏ ꯍꯥꯏꯕꯒꯨꯝ ꯃꯀꯣꯛꯇꯣ ꯍꯥꯏꯐꯦꯠ ꯅꯣꯝꯂꯛꯏ꯫ ꯏꯕꯣꯆꯧꯕꯗꯣ ꯑꯃꯨꯛ ꯃꯈꯥ ꯁꯝꯊꯔꯛꯏ꯫ "ꯆꯥꯛꯈꯨꯝꯗ ꯂꯩꯁꯥꯕꯤ ꯃꯌꯥꯝ ꯑꯃ ꯆꯥꯛ ꯊꯣꯡꯍꯧꯕꯅꯤ꯫ ꯅꯪꯁꯨ ꯈꯔ ꯌꯥꯎꯁꯤꯜꯂꯨꯔꯣ꯫ ꯇꯥꯝꯆꯧꯁꯨ ꯑꯋꯥꯏ ꯐꯧꯗꯣ ꯑꯝꯇ ꯊꯣꯛꯎꯈꯤꯒꯦ꯫" "ꯀꯗꯥꯏꯗ ꯑꯃꯨꯛ ꯆꯠꯂꯨꯗꯣꯔꯤꯅꯣ?" "ꯏꯃꯥꯟꯅꯕ ꯑꯃꯅꯤꯗ ꯎꯅꯔꯨꯈꯤꯒꯦ꯫" "ꯀꯨꯏꯔꯛꯀꯅꯨꯀꯣ, ꯁꯠ ꯍꯜꯂꯛꯑꯣ꯫" "ꯏꯁ, ꯈꯝꯕꯜꯂꯤꯕ ꯀꯥꯏꯗꯔꯣꯕ? ꯍꯣ ꯁꯛꯊꯤꯕꯤ, ꯇꯥꯝꯆꯧ ꯊꯨꯅ ꯂꯥꯛꯀꯦ, ꯑꯁ꯭ꯋꯥꯏ ꯐꯥꯎꯕꯗꯅꯤ, ꯀꯨꯏꯔꯛꯑꯣꯏ꯫" ꯋꯥꯗꯣ ꯍꯥꯏꯔꯝꯂꯒ ꯏꯕꯣꯆꯧꯕꯅ ꯃꯂꯌꯥꯒꯤ ꯃꯀꯣꯛꯇ ꯌꯥꯝ ꯅꯨꯡꯁꯤꯅ ꯆꯨꯞꯄꯤꯔꯛꯏ꯫ ꯏꯕꯣꯆꯧꯕꯒꯤ ꯋꯥꯗꯨꯗ ꯃꯂꯌꯥꯗꯨ ꯏꯀꯥꯏꯔꯦ꯫ ꯏꯀꯥꯏꯕ ꯍꯥꯏꯕꯁꯤ ꯃꯂꯌꯥꯒꯤꯗꯤ ꯑꯔꯨꯕ ꯁꯕꯖꯦꯛꯅꯤ꯫ ꯌꯥꯝ ꯏꯀꯥꯏꯒꯜꯂꯤ꯫ ꯃꯃꯥꯏꯗꯨ ꯅꯣꯟꯊꯔꯒ ꯂꯩꯔꯤꯉꯩ ꯏꯕꯣꯆꯧꯕꯗꯣ ꯇꯦꯕꯜ ꯃꯊꯛꯇꯒꯤ ꯒꯥꯔꯤ ꯁꯣꯗꯣ ꯂꯧꯔꯒ ꯑꯃꯨꯛ ꯍꯥꯏꯔꯛꯏ, "ꯃꯂꯌꯥ, ꯇꯥꯝꯆꯧ ꯆꯠꯂꯨꯈꯤꯒꯦꯀꯣ, ꯀꯨꯏꯔꯣꯏ, ꯌꯥꯝ ꯊꯨꯅꯤ꯫ ꯅꯪꯁꯨ ꯀꯤꯆꯟꯗ ꯃꯌꯥꯝ ꯊꯣꯡ ꯊꯥꯛꯏꯗꯣ ꯌꯥꯎꯁꯤꯜꯂꯨꯔꯣ꯫" ꯃꯂꯌꯥꯗꯨ ꯏꯀꯥꯏ ꯏꯀꯥꯏ ꯇꯞꯅ ꯈꯨꯝꯂꯛꯏ, "ꯎꯝ꯫" ꯍꯥꯏꯅ ꯍꯥꯏꯅ ꯏꯕꯣꯆꯧꯕꯁꯨ ꯊꯣꯛꯈ꯭ꯔꯦ꯫ ꯃꯂꯌꯥꯁꯨ ꯀꯥꯗꯨꯗꯒꯤ ꯊꯣꯛꯂꯛꯑꯒ ꯆꯥꯛꯈꯨꯝꯗ ꯃꯧ ꯂꯩꯁꯥꯕꯤ ꯃꯌꯥꯝꯅ ꯆꯥꯛ ꯏꯁꯤꯡ ꯊꯣꯡꯂꯤꯕꯗꯣ ꯌꯥꯎꯁꯤꯜꯂꯤ꯫ ꯅꯨꯡꯊꯤꯜ ꯋꯥꯏꯔꯝ ꯄꯨꯡ 3:30, 4ꯒ ꯇꯥꯔꯛꯄ ꯑꯗꯨꯋꯥꯏꯅꯤ꯫ ꯃꯂꯌꯥꯕꯨ ꯊꯤꯟꯅꯕ ꯄꯨꯡꯂꯥꯡ ꯂꯥꯡꯅꯔꯤ꯫ ꯃꯈꯥ ꯂꯩꯀꯥꯏꯒꯤ ꯃꯧ ꯅꯍꯥ ꯑꯍꯜ ꯂꯩꯁꯥꯕꯤꯁꯤꯡꯗ ꯅꯠꯇꯅ ꯅꯨꯄꯤ ꯑꯉꯥꯡ ꯐꯥꯎꯕ ꯂꯣꯏꯅ ꯂꯥꯛꯅꯗꯨꯅ ꯁꯅꯥꯍꯟꯕꯤꯒꯤ ꯏꯃꯨꯡ ꯃꯥꯡꯒꯣꯜ ꯃꯤꯅ ꯄꯤꯛ ꯊꯟꯈ꯭ꯔꯦ꯫ ꯏꯃꯥ ꯁꯅꯥꯍꯜ ꯑꯃꯗꯤ ꯃꯆꯥꯅꯨꯄꯥ ꯏꯕꯣꯆꯧꯕ ꯂꯩꯀꯥꯏꯒꯤꯅꯤ ꯍꯥꯏꯔꯗꯤ ꯊꯋꯥꯏ ꯌꯥꯝ ꯌꯥꯎꯖꯩ꯫ ꯂꯩꯀꯥꯏꯒꯤ ꯑꯋꯥ ꯑꯅꯥ ꯇꯥꯔꯛꯄ ꯃꯇꯝꯗ ꯃꯃꯥ ꯃꯆꯥꯅ ꯍꯦꯟꯅ ꯋꯥꯖꯕꯅꯤ꯫ ꯂꯩꯀꯥꯏꯒꯤ ꯊꯧꯗꯣꯛ ꯑꯃ ꯊꯣꯛꯄ ꯃꯇꯝꯗꯁꯨ ꯊꯋꯥꯏ ꯌꯥꯝ ꯌꯥꯎꯖꯩ꯫ ꯑꯋꯥ ꯑꯅꯥ ꯇꯥꯔꯕ ꯏꯃꯨꯡꯁꯤꯡꯗ ꯁꯦꯜꯒꯤ ꯃꯇꯦꯡ ꯄꯥꯡꯕꯗ ꯃꯔꯝꯕꯨ ꯆꯥꯔꯕꯗꯤ ꯄꯥꯝꯃꯨꯕ ꯂꯩꯇ ꯃꯃꯥ ꯃꯆꯥꯅꯤ꯫ ꯑꯗꯨꯅ ꯉꯁꯤ ꯏꯃꯨꯡꯗꯨꯒꯤ ꯊꯧꯗꯣꯛ ꯊꯣꯛꯑꯕ ꯃꯇꯝꯁꯤꯗꯗꯤ ꯍꯥꯏꯕ ꯍꯥꯏꯗꯕ ꯊꯤꯗꯅ ꯄꯪꯂꯥꯛꯇ ꯂꯥꯛꯅꯩ꯫ ꯅꯨꯄꯤ ꯊꯤꯟꯕꯗ ꯄꯨꯒꯗꯧꯔꯤꯕ ꯄꯣꯠꯆꯩꯁꯤꯡꯗꯨꯁꯨ ꯐꯖꯅ ꯌꯥꯝꯂꯦ꯫ ꯊꯨꯡꯗꯕ ꯅꯝꯗꯕ ꯇꯧꯔꯗꯤ ꯏꯆꯣꯞ ꯆꯣꯞꯅꯅꯤ ꯈꯟꯕꯅ ꯑꯔꯩꯕ ꯊꯥꯗꯅ ꯂꯩꯔꯕꯅꯤ꯫ ꯌꯥꯝꯂꯕ ꯄꯣꯠꯌꯥꯝꯗꯣ ꯃꯥꯡꯒꯣꯜꯗ ꯊꯥꯡꯗꯣꯛꯑꯒ ꯊꯝꯂꯤ꯫ ꯃꯥꯡꯒꯣꯜꯗ ꯊꯝꯂꯤꯕ ꯄꯣꯠꯌꯥꯝꯗꯣ ꯑꯀꯥꯁꯅ ꯒꯥꯔꯤꯗ ꯂꯣꯏꯅ ꯍꯥꯞꯈ꯭ꯔꯦ꯫ ꯏꯕꯣꯆꯧꯕꯒꯤ ꯀꯥꯗꯅꯤ ꯂꯩꯁꯥꯕꯤ ꯈꯔꯅ ꯃꯂꯌꯥꯕꯨ ꯀꯦꯕꯤꯔꯤ꯫ ꯃꯁꯥꯒꯤ ꯐꯖꯕꯅꯦ ꯑꯃꯨꯛꯀ ꯐꯨꯜꯗ ꯀꯦꯁꯤꯟꯕꯤꯔꯕꯅꯤꯅ ꯂꯥꯏ ꯃꯆꯥ ꯁꯤꯡꯉꯥꯏꯈ꯭ꯔꯦ꯫ ꯃꯂꯌꯥꯗꯤ ꯌꯦꯡꯕꯒꯤ ꯄꯦꯟꯕ ꯅꯥꯏꯗꯕ ꯍꯥꯏꯕꯗꯨ ꯑꯣꯏꯔꯦ꯫ ꯁ꯭ꯋꯔꯒꯒꯤ ꯖꯒꯣꯏ ꯁꯥꯕꯤ ꯑꯞꯁꯔꯥꯅ ꯀꯩꯗꯧꯔꯨꯅꯤ? ꯀꯥꯗꯨꯗ ꯂꯩꯔꯤꯕ ꯂꯩꯁꯥꯕꯤꯁꯤꯡꯗꯨꯗꯤ ꯃꯂꯌꯥꯒꯤ ꯐꯖꯕꯗ ꯃꯇꯤꯟ ꯇꯥꯕ ꯐꯥꯎꯕ ꯌꯥꯎꯅꯔꯕꯅꯤ꯫ ꯑꯗꯨꯕꯨ ꯃꯌꯥꯝ ꯃꯔꯛꯇꯒꯤ ꯇꯨꯃꯤꯟꯅ ꯂꯩꯕ ꯍꯩꯇꯕꯤ ꯅꯥꯎꯕꯤꯗꯤ ꯍꯦꯛꯇ ꯍꯥꯏꯔꯛꯏ, "ꯋꯥꯎ, ꯑꯩꯒꯤ ꯏꯅꯝꯃꯁꯤꯗꯤ ꯃꯩ ꯇꯥꯔꯦꯍꯦ꯫ ꯑꯁꯨꯛ ꯌꯥꯝ ꯐꯖꯔꯤꯁꯤꯕꯨ ꯀꯃꯥꯏꯅ ꯇꯧꯔꯤꯅꯣ? ꯑꯁ, ꯉꯥꯎꯔꯦꯗ ꯑꯩ ꯑꯩꯈꯣꯏ ꯏꯅꯝꯃ ꯎꯕꯗꯅꯦ꯫ ꯏꯅꯝꯃ, ꯊꯣꯛꯑꯁꯤ ꯂꯥꯛꯑꯣ꯫ ꯑꯩꯈꯣꯏ ꯇꯥꯝꯆꯧ ꯆꯪꯂꯛꯄꯅ ꯍꯥꯜꯂꯗꯤꯅꯦ, ꯏꯅꯝꯃ ꯎꯕꯗ ꯉꯥꯎꯔꯅꯤ꯫ ꯃꯅꯥꯛꯇꯒꯤꯅꯦ ꯆꯠꯍꯟꯅꯤꯡꯉꯔꯣꯏ꯫ ꯊꯣꯡꯒ ꯑꯃꯨꯛ ꯂꯣꯟꯁꯤꯟꯈ꯭ꯔꯗꯤ ꯃꯌꯥꯝ ꯃꯃꯥꯡꯁꯤꯗꯅꯦ ꯏꯆꯣꯞ ꯆꯣꯞꯅꯔꯅꯤ꯫ ꯂꯥꯛꯑꯣ ꯏꯅꯝꯃ, ꯊꯣꯛꯑꯁꯤ꯫" ꯅꯥꯎꯕꯤꯒꯤ ꯋꯥꯗꯨꯗ ꯃꯂꯌꯥꯗꯣ ꯅꯣꯛꯂꯛꯏ꯫ ꯄ꯭ꯔꯦꯃꯤꯅ ꯅꯥꯎꯕꯤꯗ ꯑꯣꯟꯁꯤꯜꯂꯒ, "ꯇꯥꯅꯤꯡꯗꯦꯍꯦ, ꯈꯪꯈ꯭ꯔ ꯄꯣꯠꯅꯤ ꯅꯪꯗꯤ꯫ ꯏꯅꯝꯁꯤ ꯆꯠꯂꯝꯗꯥꯏꯒꯤ ꯇꯥꯝꯆꯧꯒ ꯎꯅꯍꯟꯗꯅ ꯍꯦꯛꯇ ꯆꯠꯄ ꯌꯥꯕ꯭ꯔꯣ?" ꯅꯥꯎꯕꯤꯗꯣ ꯃꯆꯤꯟ ꯄꯩꯊꯣꯛꯑꯒ, "ꯇꯥꯅꯤꯡꯗ꯭ꯔꯒ ꯇꯣꯛꯎ ꯀꯩꯅꯣ, ꯑꯩꯈꯣꯏ ꯇꯥꯝꯆꯧꯅ ꯏꯅꯝꯁꯤ ꯆꯠꯅꯤꯡꯍꯜꯂꯔꯣꯏꯅ ꯍꯥꯏꯕꯤꯕꯩ ꯋꯥꯅꯤ꯫ ꯅꯪꯅ ꯂꯣꯏꯅ ꯍꯦꯛ ꯈꯪꯕꯤꯔꯦꯅꯦ꯫" "ꯑꯧ, ꯈꯔ ꯈꯪꯖꯕꯗꯣ꯫" ꯑꯁꯨꯝꯅ ꯉꯥꯡꯅꯔꯤꯉꯩ ꯃꯄꯥꯟꯗꯒꯤ ꯃꯂꯌꯥꯗꯣ ꯄꯨꯊꯣꯔꯛꯑꯣ, ꯊꯦꯡꯈ꯭ꯔꯅꯤ ꯍꯥꯏꯅꯔꯛꯏ꯫ ꯄ꯭ꯔꯦꯃꯤꯗꯣ ꯔꯤꯇꯥꯗ ꯑꯣꯟꯁꯤꯜꯂꯛꯏ꯫ "ꯔꯤꯇꯥ, ꯅꯪ ꯇꯥꯝꯆꯧ ꯀꯧꯔꯛꯑꯣ, ꯏꯅꯝꯃꯁꯤ ꯆꯠꯅꯕ ꯍꯥꯏꯔꯛꯏꯁꯦ꯫" "ꯍꯣꯏ, ꯑꯩ ꯀꯧꯔꯒꯦ꯫" ꯔꯤꯇꯥꯗꯨ ꯊꯣꯛꯈ꯭ꯔꯦ꯫ ꯅꯥꯎꯕꯤꯅ ꯂꯩꯁꯥꯕꯤ ꯑꯇꯩ ꯐꯝꯂꯤꯕꯗꯨꯗ ꯑꯣꯟꯁꯤꯜꯂꯒ, "ꯅꯣꯏ ꯃꯌꯥꯝ ꯐꯝꯈꯤꯗ꯭ꯔꯣ? ꯑꯩꯗꯤ ꯊꯣꯛꯑꯦꯍꯦ꯫ ꯇꯥꯝꯆꯧ ꯆꯪꯉꯛꯑꯅꯤ꯫ ꯇꯥꯝꯆꯧꯒ ꯏꯅꯝꯃꯒ ꯅꯨꯄꯤ ꯊꯤꯂꯝꯗꯥꯏꯒꯤ ꯔꯣꯃꯥꯟꯁꯇꯣ ꯌꯦꯡꯅꯤꯡꯂꯒꯗꯤ ꯃꯌꯥꯝ ꯐꯝꯕꯤꯍꯧꯀꯣ꯫ ꯇꯥꯝꯆꯧ ꯆꯪꯂꯛꯇ꯭ꯔꯤꯉꯩꯗ ꯑꯩ ꯍꯥꯟꯅ ꯊꯣꯛꯍꯧꯕꯅ ꯐꯅꯤ꯫ ꯑꯦ, ꯑꯩ ꯊꯣꯛꯑꯦꯀꯣ꯫" ꯋꯥꯗꯣ ꯍꯥꯏꯔꯝꯂꯒ ꯅꯥꯎꯕꯤꯗꯨ ꯊꯣꯛꯈ꯭ꯔꯦ꯫ ꯅꯥꯎꯕꯤꯒꯤ ꯋꯥꯗꯨꯗ ꯐꯝꯂꯤꯕ ꯂꯩꯁꯥꯕꯤꯁꯤꯡꯗꯨꯁꯨ ꯋꯥ ꯋꯥ ꯅꯣꯛꯑꯒ ꯊꯣꯛꯅꯔꯛꯂꯦ꯫ ꯔꯤꯇꯥꯗꯣ ꯀꯥꯗꯒꯤ ꯊꯣꯛꯂꯛꯑꯒ ꯌꯨꯝꯒꯤ ꯑꯀꯣꯏꯕꯗꯨꯗ ꯂꯩ ꯂꯩꯗꯅ ꯌꯦꯡꯉꯤ꯫ ꯏꯕꯣꯆꯧꯕꯗꯣ ꯕꯦꯜꯀꯣꯅꯤꯗ ꯐꯣꯟ ꯃꯦꯠꯂꯒ ꯐꯝꯂꯤꯕꯗꯨ ꯎꯔꯦ꯫ ꯔꯤꯇꯥꯗꯣ ꯕꯦꯜꯀꯣꯅꯤꯔꯣꯝꯗ ꯑꯃꯨꯛ ꯄ꯭ꯔꯞ ꯄ꯭ꯔꯞ ꯂꯥꯛꯏ꯫ "ꯇꯥꯝꯆꯧ, ꯏꯅꯝꯃ ꯆꯠꯍꯧꯗꯧꯔꯦ꯫ ꯀꯥꯗ ꯂꯩꯍꯧꯔꯤꯕꯅꯤ꯫ ꯇꯥꯝꯆꯧ ꯆꯪꯂꯛꯄ ꯉꯥꯏꯍꯧꯔꯤꯌꯦ꯫" ꯏꯕꯣꯆꯧꯕꯗꯣ ꯔꯤꯇꯥꯗ ꯐꯠ ꯌꯦꯡꯂꯛꯏ꯫ "ꯑꯦ, ꯍꯣꯏ ꯍꯣꯏ, ꯇꯥꯝꯆꯧ ꯂꯥꯛꯑꯒꯦ꯫" ꯋꯥꯗꯣ ꯍꯥꯏꯔꯒ ꯏꯕꯣꯆꯧꯕꯗꯣ ꯐꯝꯂꯝꯗꯒꯤ ꯐꯨꯛ ꯍꯧꯒꯠꯂꯛꯏ꯫ ꯔꯤꯇꯥꯁꯨ ꯄ꯭ꯔꯞ ꯄ꯭ꯔꯞ ꯑꯃꯨꯛ ꯂꯥꯛꯏ꯫ ꯑꯗꯨꯒ ꯊꯣꯡꯖꯤꯟꯗꯨꯗ ꯃꯀꯣꯛꯇꯣ ꯂꯤꯠꯁꯤꯜꯂꯒ ꯍꯥꯏꯔꯛꯏ, "ꯏꯅꯝꯃ, ꯇꯥꯝꯆꯧ ꯂꯥꯛꯍꯧꯔꯕꯅꯦ꯫ ꯑꯩꯈꯣꯏ ꯃꯈꯥꯗ ꯉꯥꯏꯔꯝꯃꯒꯦ꯫ ꯏꯅꯝꯃꯁꯨ ꯊꯣꯛꯄꯤꯔꯛꯑꯣꯀꯣ꯫" "ꯍꯣꯏ, ꯍꯣꯏ꯫" ꯔꯤꯇꯥꯗꯣ ꯃꯈꯥꯗ ꯀꯨꯝꯈ꯭ꯔꯦ꯫ ꯏꯕꯣꯆꯧꯕꯗꯣ ꯃꯥꯒꯤ ꯀꯥꯗ ꯆꯪꯂꯛꯄꯅꯤ꯫ ꯑꯗꯨꯕꯨ ꯊꯣꯡꯖꯤꯟ ꯀꯥꯟꯁꯤꯜꯂꯛꯄꯗ ꯏꯕꯣꯆꯧꯕꯗꯣ ꯇꯔꯪ ꯆꯠꯈ꯭ꯔꯦ꯫ ꯊꯣꯡꯖꯤꯜ ꯃꯌꯥꯗꯨꯗ ꯆꯞ ꯂꯦꯞꯄꯒ ꯃꯥꯒꯤ ꯃꯂꯌꯥꯗ ꯃꯃꯤꯠꯇꯨ ꯀꯨꯞꯀꯅꯤ ꯍꯥꯏꯕ ꯀꯥꯎꯕ ꯃꯈꯩ ꯌꯦꯡꯂꯒ ꯂꯩꯈ꯭ꯔꯦ꯫ ꯃꯂꯌꯥꯁꯨ ꯏꯕꯣꯆꯧꯕꯅ ꯆꯥꯟꯅꯅ ꯍꯦꯛ ꯌꯦꯡꯁꯤꯜꯂꯛꯄꯗꯨꯗꯗꯤ ꯃꯤꯠꯆꯥꯟꯅꯕ ꯉꯝꯗ꯭ꯔꯦ꯫ ꯃꯥ ꯏꯀꯥꯏꯔꯦ, ꯃꯃꯥꯏꯗꯣ ꯅꯣꯟꯊꯔꯒ ꯂꯩ꯫ ꯑꯗꯨꯕꯨ ꯏꯕꯣꯆꯧꯕꯅ ꯃꯃꯤꯠꯀ ꯀꯨꯞꯇ ꯌꯦꯡꯂꯒ ꯁꯨꯝ ꯂꯩꯕꯗꯨꯗ ꯃꯂꯌꯥꯗꯣ ꯏꯀꯥꯏꯔꯁꯨ ꯏꯀꯥꯏꯅ ꯃꯃꯥꯏꯗꯣ ꯇꯞꯅ ꯅꯣꯟꯈꯠꯂꯛꯑꯒ ꯃꯥꯒꯤ ꯇꯥꯝꯆꯧꯗ ꯇꯞꯂꯤ ꯇꯞꯂꯤ ꯌꯦꯡꯂꯒ ꯍꯥꯏꯔꯛꯏ, "ꯇꯥꯝꯆꯧ, ꯀꯩꯗꯧꯔꯒꯦ? ꯁꯨꯝ ꯌꯦꯡꯂꯒ ꯂꯩꯔꯒꯦ ꯍꯥꯏꯔꯤꯔꯣ?" ꯃꯂꯌꯥꯅ ꯀꯧꯔꯛꯄꯗꯨꯗ ꯏꯕꯣꯆꯧꯕ ꯒ꯭ꯌꯥꯟ ꯈꯪꯂꯛ ꯂꯥꯛꯏ꯫ ꯃꯥꯅ ꯊꯣꯡꯖꯤꯜ ꯍꯦꯛ ꯀꯥꯟꯁꯤꯜꯂꯛꯄꯒ ꯃꯥꯒꯤ ꯃꯂꯌꯥ ꯎꯈꯤꯕꯗ ꯉꯥꯎꯈꯤꯕꯅꯤ꯫ ꯄ꯭ꯔꯦꯃꯤꯒ ꯔꯤꯇꯥꯒ ꯅꯥꯎꯕꯤꯒꯅ ꯉꯁꯤ ꯁꯦꯝꯂꯤꯕ ꯅꯥꯎꯕꯤꯒꯤ ꯗ꯭ꯔꯦꯁꯇꯣ ꯄꯨꯔꯥ ꯄꯔꯐꯦꯛꯅꯤ꯫ ꯃꯂꯌꯥꯒ ꯌꯥꯝꯅ ꯆꯥꯟꯅꯈ꯭ꯔꯦ꯫ ꯊꯝꯕꯥꯜ ꯂꯩꯅꯥ ꯃꯆꯨꯒꯤ ꯃꯩꯇꯩ ꯈꯨꯠꯍꯩꯕꯤꯁꯤꯡꯅ ꯈꯨꯠ ꯆꯪꯅ ꯂꯣꯟꯕ ꯃꯩꯇꯩꯒꯤ ꯐꯅꯦꯛ ꯃꯄꯥꯟ ꯅꯥꯏꯕ ꯃꯥꯏꯕꯝ ꯐꯅꯦꯛ, ꯈ꯭ꯋꯥꯡꯅ ꯁꯥꯕ ꯄꯤꯡꯛ ꯃꯆꯨꯒꯤ ꯃꯩꯇꯩ ꯐꯤꯖꯤꯟ ꯆꯟꯕ ꯔꯥꯅꯤ ꯐꯤ, ꯏꯜꯂꯤꯕ ꯐꯤꯗꯨꯒ ꯁꯦꯠ ꯆꯥꯕ ꯄꯤꯡꯛ ꯃꯆꯨꯒꯤ ꯐꯨꯜ ꯋꯥꯔꯛ ꯇꯧꯔꯕ ꯇꯣꯞꯁ, ꯃꯩꯇꯩ ꯏꯅꯥꯠꯀꯤ ꯑꯣꯏꯕ ꯇ꯭ꯔꯦꯗꯤꯁꯅꯦꯜ ꯗ꯭ꯔꯦꯁꯇꯨꯅ ꯉꯁꯤꯗꯤ ꯃꯂꯌꯥꯕꯨ ꯍꯥꯏꯅꯤꯡꯉꯥꯏ ꯂꯩꯇꯅ ꯐꯖꯍꯜꯂꯤ꯫ ꯍꯦꯛ ꯌꯦꯡꯕꯗ ꯁꯨꯃꯅ꯭ꯌꯥꯏ ꯄꯨꯕꯤ ꯁꯛꯇꯝꯅꯤ꯫ ꯃꯂꯌꯥꯅ ꯀꯧꯔꯛꯄꯗꯨꯗ ꯏꯕꯣꯆꯧꯕꯗꯣ ꯃꯃꯤꯠꯇꯣ ꯐꯠ ꯐꯠ ꯑꯃꯨꯔꯛ ꯑꯅꯤꯔꯛ ꯈꯞꯄꯤ꯫ "ꯑꯩꯕꯣ? ꯀꯩꯁꯨ ꯇꯧꯗꯦꯅ꯫" "ꯇꯥꯝꯆꯧꯅ ꯑꯩꯉꯣꯟꯗ ꯁꯨꯝ ꯌꯦꯡꯂꯒ ꯂꯩꯔꯤ꯫ ꯑꯩꯁꯦ ꯑꯍꯥꯟꯕ ꯎꯕꯁꯦ ꯉꯥꯏꯈ꯭ꯔꯦ꯫ ꯑꯗꯣ ꯂꯩꯍꯧꯔꯣ, ꯑꯩ ꯆꯠꯂꯨꯈꯤꯒꯦ꯫ ꯃꯈꯥꯗ ꯃꯌꯥꯝꯅ ꯑꯩꯕꯨ ꯊꯤꯅꯕ ꯉꯥꯏꯔꯤ꯫" ꯏꯕꯣꯆꯧꯕꯗꯨ ꯃꯂꯌꯥꯒꯤ ꯃꯅꯥꯛꯇ ꯆꯪꯁꯤꯜꯂꯒ ꯃꯂꯌꯥꯕꯨ ꯃꯅꯥꯛꯇ ꯆꯤꯡꯁꯤꯜꯂꯒ ꯃꯅꯥꯛꯇ ꯂꯦꯞꯍꯜꯂꯤ꯫ ꯑꯗꯨꯒ ꯃꯈꯨꯠ ꯑꯅꯤꯗꯨꯅ ꯃꯂꯌꯥꯒꯤ ꯇꯨꯡꯂꯣꯝꯗ ꯆꯦꯠꯅ ꯀꯣꯜꯂꯒ ꯌꯥꯝ ꯅꯨꯡꯁꯤꯅ ꯍꯥꯏꯔꯛꯏ, "ꯆꯠꯂꯒꯦ ꯍꯥꯏꯔꯤꯔꯣ?" "ꯆꯠꯂꯨꯈꯤꯒꯦ꯫" "ꯆꯠꯅꯤꯡꯂꯕ꯭ꯔꯅꯦ?" "ꯆꯠꯂꯣ ꯍꯥꯏꯔꯤꯗꯨꯗꯤ, ꯇꯥꯝꯆꯧꯅ ꯌꯥꯝ ꯆꯠꯅꯤꯡꯍꯜꯂꯕꯅꯤꯅ ꯆꯠꯄ ꯇꯥꯔꯦꯗꯅ꯫" "ꯏꯁ, ꯃꯔꯩꯁꯦ ꯌꯦꯡꯉꯨꯀꯣ꯫" "ꯃꯔꯩ ꯅꯠꯇꯤꯌꯦ, ꯌꯥꯝ ꯆꯠꯍꯟꯅꯤꯡꯕꯗꯣ꯫" "ꯐꯔꯦꯁꯦ, ꯆꯠꯂꯝꯗꯥꯏꯗ ꯅꯤꯡꯉꯥꯏ ꯇꯧꯔꯅꯨ꯫ ꯍꯔꯥꯎ ꯍꯔꯥꯎ ꯆꯠꯈꯣ꯫ ꯅꯤꯡꯉꯥꯏ ꯇꯧꯔꯝꯂꯒ ꯆꯠꯈ꯭ꯔꯕꯗꯤ ꯇꯥꯝꯆꯧ ꯌꯥꯝ ꯅꯨꯡꯉꯥꯏꯍꯧꯔꯔꯣꯏꯕ꯫ ꯑꯗꯣ ꯉꯥꯏꯈꯣ, ꯇꯥꯝꯆꯧ ꯀꯩꯅꯣꯝꯃ ꯂꯧꯊꯣꯛꯈꯤꯒꯦ꯫ ꯁꯤꯗ ꯂꯩꯔꯝꯃꯨꯀꯣ꯫" ꯋꯥꯗꯣ ꯍꯥꯏꯔꯒ ꯏꯕꯣꯆꯧꯕꯗꯣ ꯃꯂꯌꯥꯕꯨ ꯀꯣꯜꯂꯤꯕꯗꯣ ꯇꯞꯅ ꯊꯥꯗꯣꯛꯑꯒ ꯑꯜꯃꯤꯂꯥ ꯂꯩꯔꯤꯕꯗꯣꯝꯗ ꯆꯠꯈ꯭ꯔꯦ꯫ ꯁꯅꯥ ꯌꯥꯎꯕ ꯑꯉꯥꯡꯕ ꯃꯆꯨꯒꯤ ꯀꯦꯞ ꯑꯃ ꯎꯄꯨ ꯃꯅꯨꯡꯗꯨꯗꯒꯤ ꯂꯧꯊꯣꯛꯑꯒ ꯃꯂꯌꯥꯒꯤ ꯃꯅꯥꯛꯇ ꯑꯃꯨꯛ ꯂꯥꯛꯏ꯫ ꯀꯦꯞꯇꯨ ꯃꯈꯨꯝ ꯍꯥꯡꯂꯒ ꯃꯂꯌꯥꯗ ꯌꯦꯡꯍꯜꯂꯤ꯫ "ꯐꯖꯕ꯭ꯔꯥ?" "ꯌꯥꯝ ꯐꯖꯩꯌꯦ꯫ ꯀꯗꯥꯏꯗꯒꯤꯅꯣ ꯁꯅꯥꯁꯤꯡꯁꯤꯕꯣ?" "ꯖ꯭ꯋꯦꯂꯔꯤꯗꯒꯤꯅꯤ, ꯇꯥꯆꯧꯅ ꯂꯧꯔꯨꯕꯅꯤ꯫" "ꯑꯦ, ꯅꯃꯥꯟꯅꯕ ꯈꯔ ꯍꯥꯏꯔꯝꯂꯒ ꯖ꯭ꯋꯦꯂꯔꯤꯗ ꯆꯠꯂꯨꯔꯤꯕ?" "ꯆꯠꯂꯨꯔꯤꯅꯤ ꯀꯩꯅꯣ, ꯑꯩ ꯅꯨꯡꯁꯤꯕꯤꯒꯤ ꯁꯅꯥꯁꯤꯡꯁꯦ ꯂꯧꯔꯨꯕ꯫" "ꯁꯅꯥꯗꯤ ꯏꯃꯥꯅꯁꯨ ꯂꯩꯍꯜꯂꯨꯔꯁꯤꯗꯤ꯫" "ꯑꯗꯨꯅ ꯏꯃꯥꯒꯤ, ꯁꯤꯅ ꯑꯩꯒꯤ꯫" ꯑꯗꯣ ꯂꯥꯎ, ꯇꯥꯆꯧ, ꯁꯅꯥꯁꯤꯡꯁꯦ ꯁꯤꯕꯤꯒꯦ꯫" ꯋꯥꯗꯣ ꯍꯥꯏꯔꯒ ꯏꯕꯣꯆꯧꯕꯗꯣ ꯃꯂꯌꯥꯕꯨ ꯆꯤꯡꯁꯤꯜꯂꯒ ꯐꯃꯨꯡ ꯃꯆꯤꯗꯨꯗ ꯐꯝꯊꯍꯜꯂꯤ꯫ ꯑꯗꯨꯒ ꯒꯣꯜ ꯆꯦꯟꯗꯨ ꯂꯧꯔꯒ ꯃꯂꯌꯥꯒꯤ ꯉꯛꯁꯝꯗ ꯁꯤꯖꯤꯟꯕꯤ꯫ ꯉꯧꯔꯣꯛ ꯉꯧꯅ ꯁꯥꯡꯇꯛ ꯇꯧꯅ ꯂꯩꯔꯤꯕ ꯉꯛꯁꯝꯗꯨꯒ ꯅꯦꯛꯂꯦꯁꯇꯨꯒ ꯀꯌꯥꯗꯤ ꯆꯨꯅꯈ꯭ꯔꯦ꯫ ꯕ꯭ꯔꯦꯁꯂꯦꯠꯇꯨ ꯂꯧꯔꯒ ꯊꯣꯠ ꯅꯧꯔꯕꯤ ꯄꯤꯛꯇꯛ ꯇꯧꯕ ꯈꯨꯗꯥꯡꯗꯨꯗ ꯑꯃꯨꯛ ꯁꯤꯖꯤꯟꯕꯤ꯫ ꯄꯤꯛꯇꯛ ꯄꯤꯛꯇꯛꯄ ꯔꯤꯡ ꯑꯃꯅꯤꯗꯣ ꯈꯨꯠꯁꯥꯁꯤꯡꯗꯨꯗ ꯑꯃꯨꯛ ꯁꯤꯕꯤꯔꯤ꯫ ꯃꯂꯌꯥꯒꯤ ꯗ꯭ꯔꯤꯁ꯭ꯌꯗꯨ ꯎꯕꯗ ꯅꯨꯄꯥꯗꯨꯗꯤ ꯑꯉꯥꯎꯕ ꯍꯥꯏꯕꯗꯨ ꯑꯣꯏꯔꯦ꯫ ꯅꯣꯡꯃꯤ ꯅꯣꯡꯃꯤ ꯃꯥꯒꯤ ꯃꯂꯌꯥꯗ ꯌꯦꯡꯂꯒ ꯍꯥꯏꯔꯛꯏ, "ꯌꯥꯝ ꯐꯖꯃꯜꯂꯤꯅ꯫ ꯅꯪꯒꯤ ꯍꯦꯟꯃꯟꯅ ꯐꯖꯕ ꯃꯁꯛꯁꯤꯅ ꯇꯥꯝꯆꯧꯁꯦ ꯉꯥꯎꯍꯦ ꯉꯥꯎꯍꯜꯂꯕꯅꯤ꯫" "ꯉꯥꯎꯔꯦ ꯍꯥꯏꯕ ꯅꯠꯇ꯭ꯔꯣ? ꯑꯗꯨꯗꯤ ꯉꯥꯎꯍꯧꯔꯣ꯫ ꯑꯩ ꯆꯠꯂꯨꯈꯤꯒꯦ, ꯃꯄꯥꯟꯗ ꯉꯥꯏꯅꯔꯦ ꯍꯥꯏꯌꯦ꯫ ꯊꯣꯛꯈ꯭ꯔꯒꯦ꯫" ꯏꯕꯣꯆꯧꯕꯗꯣ ꯃꯈꯨꯠ ꯑꯅꯤꯗꯨꯅ ꯃꯂꯌꯥꯒꯤ ꯇꯉꯥꯡ ꯇꯉꯥꯡꯂꯕꯤ ꯈꯖꯥꯏ ꯑꯅꯤꯗꯨꯗ ꯇꯞꯅ ꯆꯤꯡꯕꯣꯏ ꯅꯥꯟꯕꯣꯏ ꯇꯧꯏ꯫ "ꯇꯥꯝꯆꯧꯁꯦ ꯑꯔꯩꯈꯩ ꯉꯥꯎꯍꯜꯂꯝꯃꯒ ꯆꯠꯈꯤꯗꯧꯔꯦꯅꯦ ꯁꯛꯊꯤꯕꯤꯁꯦ꯫" ꯋꯥꯗꯣ ꯍꯥꯏꯔꯒ ꯏꯕꯣꯆꯧꯕꯗꯣ ꯄꯣꯀꯦꯠꯇꯒꯤ ꯋꯥꯂꯦꯠꯇꯨ ꯂꯧꯊꯣꯛꯑꯒ ꯃꯂꯌꯥꯗ ꯄꯤꯔꯛꯏ꯫ "ꯁꯤ ꯋꯥꯂꯦꯠꯇ ꯌꯥꯎꯔꯤꯕ ꯄꯩꯁꯥꯁꯤꯡꯁꯦ ꯂꯧꯊꯣꯛꯑꯒ ꯈꯔ ꯄꯨꯈꯣ꯫" ꯃꯂꯌꯥꯗꯣ ꯋꯥꯂꯦꯠꯇꯣ ꯂꯧꯏ, ꯑꯗꯨꯒ ꯆꯦꯟꯗꯣ ꯍꯥꯡꯂꯒ 500 ꯆꯞꯄꯤ ꯑꯃꯈꯛ ꯂꯧꯔꯒ ꯋꯥꯂꯦꯠꯇꯣ ꯏꯕꯣꯆꯧꯕꯗ ꯑꯃꯨꯛ ꯄꯤꯁꯤꯜꯂꯤ꯫ "ꯀꯩꯒꯤꯅꯣ ꯑꯃꯈꯛ ꯂꯧꯔꯤꯗꯤ? ꯂꯣꯏꯅ ꯂꯧꯊꯣꯛꯑꯒ ꯄꯨꯈꯣ ꯍꯥꯏꯔꯒ꯫" "ꯌꯥꯅꯤꯌꯦ ꯇꯥꯝꯆꯧ, ꯑꯃꯈꯛ ꯂꯧꯒꯦ꯫ ꯄꯩꯁꯥꯁꯤꯡꯁꯦ ꯂꯣꯏꯅ ꯄꯨꯔꯒ ꯀꯩꯗꯧꯗꯣꯏꯅꯣ?" "ꯌꯥꯗꯦ, ꯌꯥꯗꯦ, ꯂꯣꯏꯅ ꯄꯨꯈꯣ꯫ ꯄꯩꯁꯥꯁꯦ ꯀꯩꯗꯧꯅꯒꯦ, ꯍꯥ? ꯂꯨꯍꯣꯡꯕ ꯍꯥꯏꯕꯁꯦ ꯄꯩꯁꯥꯒꯤ ꯃꯊꯧ ꯉꯥꯛꯇꯅꯤ꯫ ꯋꯥꯠꯂꯤꯈꯩ ꯇꯥꯝꯆꯧꯅ ꯄꯤꯔꯛꯀꯅꯤ꯫ ꯇꯥꯝꯆꯧꯒꯤ ꯂꯩꯔꯤꯕ ꯄꯨꯝꯅꯃꯛꯁꯦ ꯅꯪꯒꯤ ꯉꯥꯛꯇꯅꯤ꯫" ꯏꯕꯣꯆꯧꯕꯅ ꯋꯥꯂꯦꯠꯇꯒꯤ ꯄꯩꯁꯥꯗꯨ ꯂꯣꯏꯅ ꯂꯧꯊꯣꯛꯑꯒ ꯃꯂꯌꯥꯒꯤ ꯍꯦꯟꯕꯦꯛꯇꯨꯗ ꯍꯥꯞꯆꯤꯟꯕꯤ꯫ ꯃꯂꯌꯥ ꯃꯁꯥꯗꯣ ꯍꯥꯏꯐꯦꯠ ꯅꯣꯟꯊꯔꯒ ꯏꯕꯣꯆꯧꯕꯒꯤ ꯃꯈꯣꯡꯗꯣ ꯁꯨꯛꯑꯒ ꯈꯨꯔꯨꯝꯃꯤ꯫ ꯈꯣꯡꯌꯥꯒꯤ ꯎꯐꯨꯜꯗꯨ ꯂꯧꯔꯒ ꯂꯋꯥꯏꯗ ꯍꯥꯞꯄꯤ꯫ ꯑꯗꯨꯒ ꯃꯂꯌꯥꯗꯣ ꯀꯥꯗꯨꯗꯒꯤ ꯇꯞꯅ ꯊꯣꯛꯈ꯭ꯔꯦ꯫ ꯃꯂꯌꯥꯅ ꯊꯣꯛꯈꯤꯕꯗꯣ ꯏꯕꯣꯆꯧꯕꯗꯣ ꯇꯨꯃꯤꯟꯅ ꯌꯦꯡꯂꯒ ꯂꯩꯍꯧꯏ꯫ ꯑꯁꯨꯝꯅ ꯃꯂꯌꯥꯗꯣ ꯗꯥꯛꯇꯔ ꯔꯣꯃꯤꯂꯥꯒꯤ ꯌꯨꯝꯗ ꯊꯤꯟꯈ꯭ꯔꯦ꯫ ꯏꯕꯣꯆꯧꯕꯗꯤ ꯃꯂꯌꯥꯕꯨ ꯔꯤꯀꯤ ꯍꯣꯏꯗ ꯊꯤꯟꯈꯤꯕꯁꯤ ꯊꯃꯣꯏ ꯀꯥꯏꯔꯕꯅꯤ꯫ ꯃꯂꯌꯥ ꯎꯔꯗꯤ ꯃꯊ꯭ꯋꯥꯏ ꯅꯨꯡꯉꯥꯏꯔꯣꯏ ꯈꯟꯕꯅ ꯀꯔꯤꯝꯇ ꯈꯟꯗꯕ ꯁꯥꯕꯅꯤ꯫ ꯐꯃꯨꯡ ꯃꯆꯤꯗꯨꯗ ꯇꯞꯅ ꯐꯝꯊꯔꯒ ꯃꯈꯨꯠ ꯑꯅꯤꯗꯨꯅ ꯃꯃꯥꯏꯗꯣ ꯄꯨꯂꯞ ꯑꯣꯏꯅ ꯅꯥꯟꯊꯩ꯫ ꯅꯍꯥꯟ ꯃꯂꯌꯥ ꯆꯦꯜꯂꯛꯄ ꯅꯨꯃꯤꯠꯇꯒꯤ ꯑꯣꯝꯂꯒ ꯊꯝꯂꯛꯄ ꯄꯦꯟꯗꯕ ꯃꯌꯥꯝꯗꯣ ꯍꯧꯖꯤꯛꯇꯗ ꯃꯂꯌꯥꯅ ꯃꯥꯒꯤ ꯃꯅꯥꯛꯇꯒꯤ ꯆꯠꯈ꯭ꯔꯕ ꯃꯇꯝꯁꯤꯗ ꯄꯦꯟꯗꯕ, ꯅꯨꯡꯉꯥꯏꯇꯕ ꯃꯌꯥꯝꯗꯣ ꯂꯣꯏꯅ ꯐꯨꯗꯣꯔꯛꯂꯦ꯫ ꯃꯈꯨꯠ ꯑꯅꯤꯅ ꯃꯃꯥꯏꯗꯨ ꯈꯨꯝꯂꯒ ꯅꯨꯄꯥ ꯑꯣꯏꯖꯔꯕꯁꯨ ꯍꯤꯛ ꯍꯤꯛ ꯂꯥꯎꯅ ꯀꯞꯂꯤ ꯏꯕꯣꯆꯧꯕꯗꯣ꯫ "ꯃꯥꯂꯤꯛ, ꯇꯥꯝꯆꯧꯒꯤ ꯅꯨꯡꯁꯤꯕꯤ, ꯅꯪꯒꯤ ꯉꯁꯤꯒꯤ ꯈꯣꯡꯆꯠꯇꯣ ꯅꯄꯥꯝ ꯂꯝꯗꯝꯗ ꯅꯣꯛꯅ ꯈꯦꯅ ꯆꯠꯈꯤꯕ ꯑꯣꯏꯔꯝꯂꯕꯗꯤ ꯇꯥꯝꯆꯧꯅ ꯀꯌꯥꯝꯅ ꯄꯦꯟꯖꯔꯝꯒꯅꯤ꯫ ꯑꯗꯨꯕꯨ ꯏꯟꯊꯣꯛꯄꯤꯔꯦ ꯍꯥꯏꯗꯨꯅ ꯀꯅꯥꯁꯨ ꯂꯩꯖꯗ꯭ꯔꯕꯤ ꯑꯃꯒꯨꯝ ꯃꯤꯒꯤ ꯃꯌꯨꯝꯗꯨꯗ ꯑꯁꯦꯡꯕ ꯅꯄꯥꯝꯅꯤ ꯈꯟꯅ ꯅꯣꯡꯃꯩ ꯅꯣꯡꯃꯩ ꯆꯠꯈꯤꯕꯗꯣ ꯇꯥꯝꯆꯧ ꯄꯦꯟꯗꯦ, ꯌꯥꯝ ꯄꯦꯟꯗꯦ꯫ ꯃꯄꯣꯛ ꯊꯤꯅ ꯄꯣꯛꯂꯛꯑꯕ ꯑꯩꯒ ꯊꯦꯡꯅꯔꯨꯕꯅ ꯅꯨꯡꯁꯤꯔꯕ ꯏꯃꯥ ꯄꯥꯕꯨꯡ ꯅꯕꯨꯡꯁꯤꯡꯒ ꯀꯥꯏꯅꯔꯦ꯫ ꯇꯥꯝꯆꯧꯁꯦ ꯌꯥꯝ ꯐꯠꯇꯦꯀꯣ꯫ ꯀꯔꯤꯒꯤꯅꯣ ꯅꯪꯅ ꯑꯩꯒꯤ ꯄꯨꯟꯁꯤꯗ ꯏꯇꯤꯟꯐꯝ ꯑꯣꯏꯔꯔꯤꯕ? ꯑꯩꯒꯤ ꯄꯨꯟꯁꯤꯗ ꯇꯤꯜꯂꯕꯅ ꯉꯁꯤꯗꯤ ꯅꯪꯁꯦ ꯂꯥꯏꯕꯛ ꯊꯤꯕꯤ ꯍꯥꯏꯕꯗꯨ ꯑꯣꯏꯔꯦ꯫ ꯃꯥꯂꯤꯛ, ꯅꯪ ꯇꯥꯝꯆꯧꯕꯨ ꯋꯥꯔꯧꯕ꯭ꯔꯣ? ꯇꯥꯝꯆꯧ ꯂꯥꯜꯂꯤ꯫ ꯅꯪꯕꯨ ꯊꯋꯥꯏꯗꯒꯤꯁꯨ ꯍꯦꯟꯅ ꯅꯨꯡꯁꯤꯖꯔꯨꯕ ꯊꯃꯣꯏꯁꯤꯅ ꯅꯐꯝꯗ ꯇꯠꯇꯅ ꯂꯥꯜꯂꯦ ꯍꯥꯏꯔꯤ꯫ ꯑꯩ ꯂꯥꯜꯂꯦ꯫" ꯑꯁꯨꯝꯅ ꯏꯕꯣꯆꯧꯕꯗꯣ ꯀꯥꯗꯨꯗ ꯃꯗꯣꯝ ꯇꯨꯃꯤꯟ ꯀꯞꯂꯤ꯫ ꯇꯥꯟꯖꯥꯗꯨꯗ ꯄ꯭ꯔꯤꯌꯣꯒ ꯑꯣꯃꯤꯁꯀ ꯁꯠ ꯆꯪꯁꯤꯜꯂꯛꯏ꯫ ꯏꯕꯣꯆꯧꯕꯅ ꯀꯞꯂꯒ ꯂꯩꯔꯤꯕꯗꯣ ꯃꯈꯣꯏꯁꯨ ꯅꯨꯡꯉꯥꯏꯕ ꯅꯠꯇꯦ꯫ ꯃꯕꯥꯅꯤꯁꯨ ꯐꯃꯨꯡ ꯃꯆꯤꯗꯨꯗ ꯐꯝꯊꯔꯛꯑꯒ ꯏꯕꯣꯆꯧꯕꯕꯨ ꯊꯦꯝꯖꯤꯟꯕꯤꯔꯛꯏ꯫ ꯄ꯭ꯔꯤꯌꯣꯅ, "ꯚꯥꯏ, ꯄꯨꯟꯁꯤꯗ ꯃꯥꯏꯊꯤꯕ ꯊꯧꯗꯣꯛ ꯑꯃꯈꯛ ꯃꯥꯌꯣꯛꯅꯔꯦ ꯍꯥꯏꯕꯒꯤꯕꯨ ꯑꯗꯨꯝꯅ ꯀꯞꯄ ꯍꯧꯅꯕ꯭ꯔꯣ? ꯍꯦꯔꯥ, ꯅꯨꯄꯥ ꯃꯥꯟꯗꯕ꯫ ꯃꯂꯌꯥ ꯃꯄꯥꯝꯅ ꯏꯟꯊꯣꯛꯄꯤꯔꯦ, ꯋꯥ ꯂꯣꯏꯔꯦ꯫ ꯁꯤꯗꯕꯨ ꯀꯔꯤ ꯑꯃꯨꯛ ꯃꯈꯥ ꯁꯝꯊꯅꯤꯡꯉꯥꯏ ꯂꯩꯔꯤꯒꯦ? ꯃꯄꯥꯝꯅ ꯏꯟꯊꯣꯛꯑꯕꯁꯨ ꯔꯤꯀꯤꯒꯤ ꯏꯃꯨꯡꯅ ꯃꯂꯌꯥꯒꯤꯗꯃꯛꯇ ꯄꯥꯝꯕꯣꯝ ꯇꯤꯡꯂꯤꯁꯤꯗꯤ꯫ ꯁꯤꯗꯕꯨ ꯀꯞꯄꯒꯤ ꯃꯊꯧ ꯇꯥꯔꯤꯕ꯭ꯔꯣ?" ꯑꯣꯃꯦꯁꯅ ꯑꯃꯨꯛ ꯍꯥꯏꯔꯛꯏ, "ꯚꯥꯏ, ꯀꯩꯁꯨ ꯈꯜꯂꯨꯔꯅꯨꯁꯦ꯫ ꯊꯃꯣꯏ ꯆꯥꯎꯊꯣꯛꯄ ꯈꯔꯁꯨ ꯇꯝꯃꯨ ꯀꯩꯗꯧꯔꯒꯦ? ꯃꯂꯌꯥꯒ ꯅꯕꯥꯅꯤꯒꯤꯗꯤ ꯑꯩꯈꯣꯏ ꯃꯌꯥꯝ ꯑꯃ ꯂꯩꯔꯤꯁꯤꯗꯤ꯫" "ꯚꯥꯏ ꯄ꯭ꯔꯤꯌꯣ, ꯚꯥꯏ ꯑꯣꯃꯦꯁ, ꯄꯨꯟꯁꯤ ꯈꯣꯡꯆꯠꯁꯦ ꯌꯥꯝ ꯁꯥꯡ꯫ ꯑꯁꯨꯛ ꯁꯥꯡꯕ ꯃꯇꯝꯁꯦ ꯁꯥꯒꯩꯒꯤ ꯃꯧꯁꯤꯡ, ꯃꯁꯨꯡ ꯃꯃꯥꯟꯅꯕꯤ ꯀꯌꯥꯅ ꯃꯄꯥꯝꯗ ꯆꯠꯅꯕ ꯎꯔꯒ ꯑꯩꯒꯤ ꯃꯂꯌꯥꯅ ꯆꯠꯅꯤꯡ ꯆꯠꯅꯤꯡ ꯆꯠꯄꯗꯤ ꯐꯪꯗ ꯆꯥꯛꯅ ꯂꯦꯟꯕꯗꯣ ꯑꯩ ꯌꯦꯡꯂꯒ ꯂꯩꯕ ꯉꯝꯒꯅꯤ ꯍꯥꯏꯕ ꯊꯥꯖꯗꯦ꯫ ꯄ꯭ꯔꯤꯌꯣ, ꯑꯣꯃꯦꯁ, ꯃꯂꯌꯥꯁꯦ ꯅꯨꯡꯉꯥꯏꯕ ꯊꯝꯒꯅꯤ ꯍꯥꯏꯅ, ꯄ꯭ꯔꯤꯌꯣ, ꯑꯣꯃꯦꯁ, ꯃꯂꯌꯥꯁꯦ ꯅꯨꯡꯉꯥꯏꯅ ꯊꯝꯒꯅꯤ ꯍꯥꯏꯕ ꯑꯩ ꯉꯝꯗꯦ꯫ ꯑꯩꯅ ꯃꯥꯕꯨ ꯐꯅ ꯂꯨꯅ ꯇꯧꯗꯨꯅꯁꯨ, ꯁꯅꯥ ꯂꯨꯄꯥꯅ ꯃꯅꯥꯛꯇ ꯄꯩꯔꯒ ꯊꯝꯕꯤꯔꯕꯁꯨ, ꯅꯤꯉꯣꯜ ꯑꯣꯏꯕꯤꯁꯤꯡꯒꯤꯗꯤ ꯃꯄꯥꯝ ꯂꯝꯗꯝ ꯍꯥꯏꯕꯁꯦ ꯊꯋꯥꯏ ꯑꯣꯏꯖꯕꯅꯤ꯫ ꯆꯩꯔꯥꯎꯕꯁꯨ ꯂꯦꯞꯇꯅ ꯂꯥꯛꯀꯅꯤ, ꯆꯥꯛꯀꯧꯕꯁꯨ꯫ ꯑꯗꯨ ꯃꯉꯥꯏ ꯈꯥꯝꯂꯨꯕ ꯐꯥꯔꯨꯕ ꯌꯥꯔꯣꯏ꯫ ꯑꯗꯨꯃꯛ ꯂꯥꯛꯀꯅꯤ꯫ ꯃꯇꯝꯗꯨꯗ ꯑꯩꯅ ꯃꯥꯒꯤ ꯅꯤꯡꯉꯝꯗꯕ ꯃꯥꯏꯊꯣꯡ ꯌꯦꯡꯂꯒ ꯂꯩꯒꯗꯕꯗꯣ ꯑꯩ ꯌꯥꯝ ꯋꯥꯅꯤ ꯚꯥꯏ꯫ ꯑꯩ ꯃꯥꯕꯨ ꯄꯦꯜꯍꯟꯕ ꯉꯝꯂꯣꯏꯗꯧꯔꯤ꯫ ꯐꯦꯃꯤꯂꯤ ꯆꯥꯝꯃ ꯆꯥꯝꯃꯅ ꯃꯥꯒꯤꯗꯃꯛ ꯂꯦꯞꯄꯤꯔꯕꯁꯨ, ꯑꯁꯦꯡꯕ ꯃꯄꯥꯝ ꯂꯝꯗꯝꯒꯤ ꯏ ꯃꯔꯤꯗꯨꯗꯤ ꯀꯅꯥꯅꯁꯨ ꯊꯥꯗꯣꯛꯄ ꯉꯝꯂꯣꯏ ꯚꯥꯏ꯫ ꯂꯨꯗ꯭ꯔꯥ ꯑꯩꯅ ꯍꯧꯖꯤꯛ ꯃꯥꯒꯤꯗꯃꯛ ꯂꯦꯞꯀꯗꯧꯔꯤꯕ ꯐꯤꯔꯦꯞꯁꯦ?" ꯄ꯭ꯔꯤꯌꯣꯅ, "ꯐꯔꯦꯁꯦ, ꯑꯃꯕꯨ ꯑꯣꯏꯔꯦ ꯑꯃꯕꯨ ꯑꯣꯏꯔꯦ, ꯊꯦꯡꯅꯕ ꯇꯥꯕꯅꯤꯗꯅ꯫ ꯀꯥ ꯍꯦꯟꯅ ꯈꯟꯖꯤꯜꯂꯨꯔꯅꯨ꯫ ꯃꯇꯝ ꯃꯇꯝꯗꯨꯒꯤ ꯊꯣꯛꯑꯕ ꯍꯥꯏꯗꯨꯅꯤ꯫ ꯑꯗꯣ ꯂꯩꯍꯧꯔꯣ, ꯅꯨꯃꯤꯠꯁꯨ ꯇꯥꯁꯤꯜꯂꯛꯀꯗꯧꯔꯦ꯫ ꯑꯩꯈꯣꯏꯁꯨ ꯍꯟꯈꯤꯅꯕ ꯇꯧꯔꯒꯦ꯫" "ꯍꯜꯂꯣ, ꯑꯩꯁꯨ ꯂꯩꯍꯧꯔꯒꯦ꯫ ꯀꯣꯟꯅ ꯄꯥꯎ ꯐꯥꯎꯅꯔꯁꯤ꯫" "ꯑꯣꯀꯦ, ꯑꯣꯀꯦ, ꯑꯩꯈꯣꯏ ꯑꯃꯨꯛ ꯌꯧꯔꯦꯀꯣ꯫" "ꯑꯩ ꯁꯨꯝ ꯂꯩꯍꯧꯔꯦ꯫" ꯑꯅꯤꯗꯨ ꯊꯣꯛꯈ꯭ꯔꯦ꯫ ꯏꯕꯣꯆꯧꯕꯗꯤ ꯐꯃꯨꯡꯗ ꯇꯞꯅ ꯍꯤꯞꯊꯔꯒ ꯐꯣꯟꯗꯨꯗ ꯀꯔꯤ ꯀꯔꯤꯅꯣ ꯈꯔ ꯃꯦꯠꯂꯤ꯫ ꯁꯣꯝꯗꯅ ꯁꯣꯅꯥꯂꯤꯗꯣ ꯅꯨꯄꯤ ꯊꯤꯜꯂꯛꯄꯗꯣ ꯂꯥꯏꯚ ꯊꯥꯒꯦ ꯍꯥꯏꯗꯅ ꯃꯥꯒꯤ ꯐꯣꯟꯗꯣ ꯑꯣꯟ ꯇꯧꯔꯒ ꯃꯂꯌꯥ ꯌꯧꯁꯤꯜꯂꯛꯄ ꯉꯥꯏꯔꯤ꯫ ꯃꯂꯌꯥꯁꯨ ꯌꯧꯁꯤꯜꯂꯛꯂꯦ꯫ ꯁꯣꯝꯗꯅ ꯏꯕꯣꯆꯧꯕꯗꯣ ꯐꯣꯟꯗꯣ ꯁꯨꯝ ꯃꯦꯠꯂꯒ ꯂꯩꯔꯝꯕꯅꯤ꯫ ꯑꯗꯨꯕꯨ ꯁꯣꯅꯥꯂꯤꯒꯤ ꯑꯅꯧꯕ ꯐꯣꯇꯣ ꯊꯥꯒꯠꯄ꯭ꯔꯥ ꯌꯦꯡꯒꯦ ꯍꯥꯏꯗꯅ ꯁꯣꯅꯥꯂꯤꯒꯤ ꯄ꯭ꯔꯣꯐꯥꯏꯜ ꯆꯪꯉꯒ ꯌꯦꯡꯉꯤꯉꯩꯗꯨꯗ ꯃꯥꯒꯤ ꯑꯦꯀꯥꯎꯟꯗꯨꯗ ꯂꯥꯏꯚ ꯊꯥꯕ ꯊꯦꯡꯅꯔꯤ꯫ ꯃꯗꯨ ꯎꯕꯗ ꯏꯕꯣꯆꯧꯕꯗꯣ ꯃꯃꯤꯠ ꯈꯪꯂꯥꯎ ꯂꯥꯎꯊꯣꯔꯛꯏ, ꯑꯗꯨꯒ ꯃꯨꯟꯅ ꯌꯦꯡꯗꯨꯅ ꯂꯩ꯫ ꯁꯣꯅꯥꯂꯤꯅ, "ꯍꯥꯏ ꯃꯌꯥꯝ, ꯍꯧꯖꯤꯛ ꯑꯩꯈꯣꯏ ꯁꯛꯊꯤꯕꯤ ꯃꯄꯥꯝ ꯂꯝꯗꯝ ꯌꯧꯁꯤꯜꯂꯛꯏ꯫ ꯌꯦꯡꯕꯤꯌꯨ ꯃꯌꯥꯝ, ꯑꯩꯈꯣꯏ ꯁꯛꯊꯤꯕꯤꯁꯦ ꯍꯥꯟꯅꯗꯒꯤꯁꯨ ꯃꯁꯛ ꯌꯥꯝ ꯊꯤꯕꯅꯤ, ꯑꯗꯨꯕꯨ ꯆꯦꯜꯂꯨꯕꯗꯒꯤ ꯃꯁꯛ ꯑꯁꯦ ꯑꯃꯨꯛꯀ ꯍꯦꯟꯅ ꯊꯤꯖꯤꯜꯂꯒ ꯂꯥꯛꯂꯤ꯫" ꯇꯟꯖꯥꯗꯨꯗ ꯃꯂꯌꯥꯁꯨ ꯁꯅꯥꯍꯟꯕꯤꯒ ꯃꯦꯝꯆꯥꯒꯅ ꯅꯥꯀꯟ ꯅꯥꯀꯟꯗ ꯂꯦꯡꯒꯣꯟꯕꯤꯔꯒ ꯄꯨꯁꯤꯟꯕꯤꯔꯛꯏ꯫ ꯐꯝꯂꯝꯂꯤꯕ ꯑꯍꯜꯁꯤꯡꯗꯨꯗ ꯈꯨꯔꯨꯝꯍꯜꯂꯤ꯫ ꯔꯣꯃꯤꯂꯥꯒꯤ ꯃꯅꯥꯛꯇ ꯑꯃꯨꯛ ꯄꯨꯁꯤꯜꯂꯛꯑꯒ ꯈꯨꯔꯨꯝꯍꯟꯕꯒꯤ ꯃꯇꯥꯡꯗꯨꯅꯤ꯫ "ꯌꯦꯡꯕꯤꯌꯨ ꯃꯌꯥꯝ, ꯑꯩꯈꯣꯏ ꯁꯛꯊꯤꯕꯤ ꯃꯂꯌꯥ, ꯃꯃꯥ ꯏꯕꯦꯝꯃꯗ ꯈꯨꯔꯨꯝꯂꯤꯁꯤ ꯌꯦꯡꯕꯤꯌꯨ꯫ ꯃꯂꯌꯥꯁꯦ ꯅꯨꯄꯥ ꯃꯌꯨꯝꯗ ꯅꯨꯃꯤꯠ ꯅꯤꯅꯤ ꯂꯩꯔꯨꯔꯒ ꯉꯁꯤꯁꯦ ꯃꯄꯥꯝꯗ ꯊꯤꯜꯂꯛꯄꯅꯤ꯫ ꯃꯌꯦꯛꯀꯤꯗꯤ ꯉꯔꯥꯡ ꯊꯤꯜꯂꯛꯐꯝ ꯊꯣꯛꯄꯅꯤ, ꯑꯗꯨꯕꯨ ꯇꯥꯏꯆꯧꯅ ꯊꯤꯟꯒꯦ ꯌꯥꯗꯗꯅ ꯉꯁꯤꯁꯦ ꯅꯝꯗꯅ ꯊꯤꯜꯍꯜꯂꯛꯄꯅꯤ꯫ ꯃꯈꯥ ꯂꯩꯀꯥꯏꯒꯤ ꯆꯤꯐ ꯏꯟꯖꯤꯅꯤꯌꯥꯔ ꯃꯁꯛꯀ ꯌꯥꯝ ꯊꯤꯕ ꯑꯃ ꯂꯩꯕꯗꯣ, ꯃꯗꯨꯗꯅꯤ ꯑꯩꯈꯣꯏ ꯁꯛꯊꯤꯕꯤꯗꯨꯅ ꯆꯦꯜꯂꯨꯔꯤꯁꯦ꯫ ꯃꯇꯩ ꯃꯅꯥꯎ ꯃꯁꯛ ꯊꯤꯕꯁꯨ ꯆꯞ ꯃꯥꯟꯅꯩꯗꯣ꯫" ꯁꯣꯅꯥꯂꯤꯒꯤ ꯃꯇꯧꯗꯨꯗ ꯂꯥꯛꯏꯕ ꯃꯌꯥꯝꯗꯨꯁꯨ ꯋꯥ ꯋꯥ ꯅꯣꯛꯏ꯫ ꯃꯊꯣꯡ ꯆꯥꯈꯤꯗ꯭ꯔꯕꯤ ꯁꯣꯅꯥꯂꯤꯅꯤ꯫ ꯃꯥꯒꯤꯗꯣ ꯇꯧꯒꯦ ꯍꯥꯏꯕ ꯑꯃ ꯌꯥꯎꯅ ꯇꯧꯔꯤꯕꯅꯤ꯫ ꯏꯕꯣꯆꯧꯕꯗꯣ ꯊꯥꯔꯛꯂꯤꯕ ꯂꯥꯏꯚꯇꯣ ꯌꯦꯡꯅ ꯌꯦꯡꯅ ꯍꯤꯞꯂꯝꯕꯗꯒꯤ ꯂꯣꯡꯅ ꯍꯧꯒꯠꯂꯛꯏ꯫ ꯑꯗꯨꯒ ꯁꯣꯅꯥꯂꯤꯗ ꯌꯦꯡꯂꯒ ꯍꯥꯏꯔꯛꯏ, "ꯇꯧꯔꯤꯁꯦ ꯌꯦꯡꯉꯨꯅꯦ꯫ ꯀꯔꯤ ꯑꯉꯥꯡꯅꯣ ꯁꯤꯕꯣ? ꯑꯁꯨꯛ ꯌꯥꯝꯅ ꯃꯊꯣꯡ ꯆꯥꯗꯕꯁꯤꯕꯣ? ꯑꯩꯒꯁꯦ ꯃꯥꯒꯤ ꯂꯥꯏꯚꯁꯤꯗꯕ ꯁꯕꯥꯞ ꯈꯥꯛꯄꯤꯔꯦꯅꯦ ꯇꯧꯔꯤꯁꯦ꯫" ꯁꯣꯅꯥꯂꯤꯅ ꯊꯥꯔꯤꯕ ꯂꯥꯏꯚꯇꯣ ꯀꯃꯦꯟ ꯃꯊꯪ ꯃꯊꯪ ꯄꯤꯅꯔꯛꯏ꯫ "ꯌꯥꯝ ꯐꯖꯩꯌꯦ ꯃꯂꯌꯥꯁꯦ꯫ ꯃꯧꯒꯤ ꯗ꯭ꯔꯦꯁ ꯁꯦꯠꯄꯁꯦ ꯌꯥꯝ ꯐꯖꯩꯌꯦ꯫ ꯌꯥꯝ ꯄꯛꯆꯩ꯫ ꯁꯣꯅꯥꯂꯤꯒꯤ ꯕꯦꯁ ꯐ꯭ꯔꯦꯟ ꯑꯣꯏꯕꯗ ꯌꯥꯝ ꯆꯥꯟꯅꯩꯀꯣ꯫" ꯑꯃꯅ ꯑꯃꯨꯛ, "ꯑꯁ, ꯅꯨꯡꯁꯤꯕꯅ ꯉꯥꯎꯔꯦꯗ ꯑꯩꯗꯤ ꯃꯂꯌꯥꯁꯦ꯫" ꯑꯃꯅ, "ꯃꯁꯛ ꯈꯨꯐꯖꯁꯦ ꯌꯥꯝ ꯉꯥꯎꯖꯩ ꯍꯥꯏꯕ ꯑꯋꯣꯏꯕ꯫ ꯆꯤꯐ ꯏꯟꯖꯤꯅꯤꯌꯔꯒ ꯃꯂꯌꯥꯒ ꯌꯥꯝ ꯊꯨꯅ ꯂꯨꯍꯣꯡꯕꯤꯌꯣ꯫ ꯂꯨꯍꯣꯡꯕ ꯅꯨꯃꯤꯠꯇꯁꯨ ꯂꯥꯏꯚ ꯊꯥꯕꯤꯔꯛꯑꯣ꯫ ꯆꯦ ꯃꯂꯌꯥ, ꯅꯪ ꯐꯖꯃꯜꯂꯤꯀꯣ꯫ ꯆꯦ ꯃꯂꯌꯥꯒꯤ ꯑꯦꯛꯁꯇꯨꯗꯤ ꯆꯦ, ꯅꯪ ꯎꯕꯗ ꯉꯥꯎꯔꯝꯂꯅꯤ꯫ ꯁꯤ ꯈꯨꯐꯖꯁꯤꯗꯗꯤ ꯀꯅꯥꯅ ꯊꯤꯟꯒꯦ ꯌꯥꯗꯣꯏꯅꯣ? ꯆꯦ ꯁꯣꯅꯥꯂꯤ, ꯆꯦ ꯃꯂꯌꯥꯒ ꯅꯕꯥꯅꯤꯁꯦ ꯌꯥꯝ ꯐꯖꯩꯌꯦ꯫" ꯁꯣꯅꯥꯂꯤꯅ ꯇꯧꯔꯤꯕ ꯃꯇꯧꯗꯨꯗ ꯏꯕꯣꯆꯧꯕꯗꯣ ꯀꯟꯇꯦꯛ ꯂꯤꯁꯇ ꯆꯪꯂꯒ ꯁꯣꯅꯥꯂꯤꯒꯤ ꯅꯝꯕꯔꯗꯨꯗ ꯀꯣꯜ ꯇꯧꯁꯤꯜꯂꯤ꯫ ꯁꯣꯅꯥꯂꯤꯗꯣ ꯂꯥꯛꯂꯤꯕ ꯀꯣꯜꯗꯣ ꯁꯠ ꯄꯥꯏꯈꯠꯂꯤ, ꯑꯗꯨꯒ ꯂꯥꯏꯚꯇꯣ ꯃꯨꯊꯠꯈ꯭ꯔꯦ꯫ "ꯍꯜꯂꯣ, ꯇꯝꯆꯥ꯫ ꯍꯩ, ꯀꯩꯅꯣ ꯅꯪ ꯇꯧꯔꯤꯗꯨꯕꯣ? ꯍꯥ, ꯉꯥꯎꯔꯕꯕ ꯅꯪꯕꯨ? ꯅꯨꯄꯤ ꯊꯤꯜꯂꯛꯄꯗꯨꯕꯨ ꯂꯥꯏꯚ ꯊꯥꯅꯕ꯭ꯔꯣ? ꯅꯪꯁꯦ ꯃꯊꯣꯡ ꯆꯥꯗꯦ ꯍꯥꯏꯔꯒ ꯂꯦꯝꯃꯦꯅꯦ꯫" ꯏꯕꯣꯆꯧꯕꯅ ꯆꯩꯔꯛꯄꯗꯨꯗ ꯁꯣꯅꯥꯂꯤꯗꯣ ꯅꯣꯛꯄꯒ ꯃꯄꯤ ꯇꯥꯔꯕꯅꯤ꯫ "ꯑꯁ, ꯇꯥꯆꯧ, ꯑꯩꯅ ꯂꯥꯏꯚ ꯊꯥꯔꯤꯗꯣ ꯅꯪ ꯎꯕ꯭ꯔꯣ? ꯌꯥꯝ ꯊꯨꯅ ꯐꯪꯂꯝꯃꯤꯗ꯫ ꯇꯥꯆꯧꯗꯤ ꯑꯩꯒꯤ ꯑꯦꯀꯥꯎꯟꯗꯣ ꯁꯦꯟꯅꯔꯒ ꯂꯩꯔ ꯃꯥꯜꯂꯦ꯫" "ꯆꯤꯟꯊꯤꯕꯤ, ꯑꯩꯁꯦ ꯅꯪꯅ ꯁꯤꯗꯕꯤꯔꯦꯅꯦ ꯂꯥꯏꯚꯇꯨꯗ꯫ ꯏꯅꯥꯛꯇꯒ ꯂꯩꯔꯝꯃꯗꯤꯅꯦ ꯐꯖꯅ ꯐꯨꯅꯤꯌꯦ ꯅꯪ꯫" "ꯀꯩꯅꯣ ꯇꯥꯆꯧ, ꯂꯥꯏꯚꯇꯣ ꯑꯩꯅ ꯊꯥꯒꯦ ꯌꯥꯎꯅ ꯊꯥꯔꯤꯅꯦ, ꯃꯤ ꯈꯔ ꯆꯥꯛꯍꯟꯒꯦꯅ꯫ ꯑꯗꯣ ꯇꯥꯆꯧ, ꯐꯖꯅꯗꯤ ꯆꯥꯛꯅꯔꯝꯃꯅꯤꯍꯦ꯫ ꯑꯩ ꯂꯨꯍꯣꯡꯕ ꯅꯨꯃꯤꯠꯇꯨꯁꯨꯅꯦ ꯂꯥꯏꯚ ꯊꯥꯗꯧꯔꯤ, ꯌꯥꯝ ꯆꯥꯛꯍꯟꯗꯧꯔꯤ ꯃꯆꯟ ꯃꯆꯥ ꯅꯨꯡꯁꯤꯕ ꯈꯪꯗꯕꯁꯤꯡꯗꯣ꯫" "ꯍꯩ, ꯀꯔꯟ ꯇꯧꯅꯨꯀꯣ, ꯅꯪ ꯂꯥꯏꯚ ꯊꯥꯕꯒ ꯌꯥꯔꯣꯏ, ꯃꯊꯣꯡ ꯆꯥꯗꯕ ꯇꯧꯅꯨ꯫" "ꯑꯁ, ꯇꯥꯆꯧ, ꯄ꯭ꯔꯣꯛ ꯄ꯭ꯔꯣꯛ ꯆꯥꯛꯑꯒ ꯈꯥꯡꯍꯟꯒꯗꯧꯔꯤꯅꯦ, ꯑꯩ ꯇꯧꯒꯦ ꯌꯦꯡꯉꯨ꯫ ꯑꯗꯗꯤ ꯇꯥꯆꯧ ꯃꯂꯥꯌꯥ ꯌꯧꯔꯛꯂꯦ, ꯇꯥꯆꯧꯒꯤ ꯁꯛꯊꯤꯕꯤꯗꯣ ꯑꯩꯈꯣꯏꯒꯤ ꯑꯣꯏꯔꯦ꯫" ꯁꯣꯅꯥꯂꯤꯗꯣ ꯏꯕꯣꯆꯧꯕꯗ ꯑꯃꯨꯛ ꯂꯥꯛꯅ ꯁꯥꯟꯅꯛꯏ꯫ "ꯌꯥꯔꯦ ꯊꯝꯃꯣ, ꯅꯪ ꯆꯩ ꯌꯥꯝ ꯂꯩꯔꯕꯅꯤꯀꯣ꯫" ꯋꯥꯗꯣ ꯍꯥꯏꯔꯝꯂꯒ ꯏꯕꯣꯆꯧꯕꯗꯣ ꯐꯣꯟꯗꯣ ꯁꯠ ꯀꯛꯈ꯭ꯔꯦ꯫ ꯅꯨꯄꯥ ꯃꯌꯨꯝꯒꯤ ꯂꯥꯛꯂꯤꯕ ꯑꯃꯗꯤ ꯅꯨꯄꯤ ꯃꯌꯨꯝꯒꯤ ꯂꯩꯔꯝꯂꯤꯕ ꯃꯤꯁꯤꯡ ꯀ꯭ꯋꯥ, ꯍꯩ, ꯑꯊꯨꯝ ꯑꯍꯥꯎ ꯆꯥꯃꯤꯟꯅꯔ ꯃꯇꯨꯡ ꯍꯟꯅꯈ꯭ꯔꯦ꯫ ꯃꯂꯌꯥ ꯊꯤꯜꯂꯛꯄꯒꯤ ꯊꯧꯔꯝꯗꯣ ꯂꯣꯏꯁꯤꯟꯈ꯭ꯔꯦ꯫ ꯃꯌꯥꯝ ꯂꯣꯏꯅ ꯍꯟꯅꯈ꯭ꯔꯕ ꯃꯇꯨꯡ ꯁꯣꯅꯥꯂꯤꯒ ꯃꯂꯌꯥꯒꯗꯣ ꯁꯣꯅꯥꯒꯤ ꯀꯥꯗ ꯅꯣꯛ ꯅꯣꯛꯇꯅ ꯋꯥꯔꯤ ꯁꯥꯟꯅꯔꯤ꯫ "ꯁꯣꯅꯥ, ꯁꯅꯥꯁꯤꯡꯁꯦ ꯑꯝꯇ ꯂꯧꯊꯣꯛꯄꯤꯔꯛꯀꯦꯔꯥ? ꯁꯅꯥ ꯃꯌꯥꯝꯁꯤꯅ ꯉꯛꯁꯦ ꯇꯦꯛꯀꯗꯧꯔꯦ꯫" "ꯑꯗꯨꯝ ꯁꯤꯌꯨ ꯀꯩꯅꯣ, ꯍꯩꯖꯔꯤꯗꯨꯗꯤ꯫ ꯃꯧ ꯑꯅꯧꯕꯤꯗꯤ ꯁꯅꯥ ꯑꯔꯩꯈꯩ ꯁꯤꯖꯤꯜꯂꯒꯅꯦ, ꯃꯧꯒꯤ ꯃꯒꯨꯟ ꯍꯥꯞꯄꯦ ꯍꯥꯏꯅꯔꯤꯕꯅꯤ꯫ ꯑꯁ, ꯂꯥꯛꯑꯣꯁꯦ ꯑꯝꯇ, ꯂꯧꯊꯣꯛꯎ ꯂꯥꯛꯑꯣ꯫" ꯁꯣꯅꯥꯂꯤꯗꯣ ꯃꯂꯌꯥꯒꯤ ꯁꯅꯥꯁꯤꯡꯗꯣ ꯂꯧꯊꯣꯛꯄ ꯍꯧꯏ, ꯑꯗꯨꯒ ꯃꯌꯥꯗꯣ ꯏꯍꯤ ꯍꯤꯒꯠꯂꯒ, "ꯃꯥꯂꯤꯌꯥ, ꯁꯅꯥꯁꯤꯡꯁꯤ ꯅꯋꯥꯅ ꯂꯩꯔꯛꯏꯔꯣ? ꯌꯥꯝ ꯌꯥꯝꯃꯦ ꯍꯥꯏ ꯋꯥꯅꯤ꯫" "ꯇꯥꯅꯤꯡꯗꯦꯍꯦ, ꯅꯆꯤꯟꯗꯣ ꯄꯉꯥꯡꯗ ꯉꯥꯡꯉꯤ꯫ ꯑꯗꯣ ꯀꯩꯒꯤꯅꯣ ꯂꯥꯏꯚ ꯊꯥꯔꯤꯗꯨꯕꯣ? ꯏꯀꯥꯏꯗ꯭ꯔꯣ?" "ꯍꯣꯏ ꯏꯕꯦꯝꯃ, ꯏꯀꯥꯏꯕ ꯀꯥꯏꯗꯨꯗꯤꯅꯦ ꯅꯪꯒꯤ ꯅꯊꯧꯅꯤ꯫ ꯅꯪꯅ ꯅꯋꯥꯗ ꯆꯦꯟꯊꯣꯛꯎꯔꯒ ꯑꯩꯅ ꯀꯩꯗꯧꯕ ꯏꯀꯥꯏꯗꯣꯔꯤꯕ? ꯏꯀꯥꯏꯔꯁꯨꯅꯦ ꯅꯪꯅ ꯏꯀꯥꯏꯖꯒꯗꯕꯅꯤ ꯀꯩꯅꯣ꯫ ꯑꯩꯗꯤ ꯂꯥꯏꯚꯇꯣ ꯊꯥꯒꯦꯅ ꯊꯥꯔꯤ ꯋꯥꯅꯤ꯫ ꯑꯩꯗꯤ ꯂꯥꯏꯚꯇꯣ ꯊꯥꯒꯦꯅ ꯁꯅꯥ ꯏꯕꯦꯝꯃ ꯌꯧꯔꯛꯄ ꯉꯥꯏꯕꯗꯅꯦ ꯀꯌꯥꯗꯤ ꯋꯥꯈ꯭ꯔꯦꯗꯣ꯫ ꯇꯥꯝꯆꯧ ꯎꯔꯗꯤ ꯏꯀꯥꯏꯕꯅ ꯁꯤꯔꯝꯂꯅꯤ꯫ ꯁꯥꯎꯁꯨ ꯁꯥꯎꯗꯧꯔꯤꯅꯤ꯫" "ꯁꯥꯎꯕꯤꯕ ꯀꯥꯏ, ꯇꯥꯏꯆꯧꯗꯤꯅꯦ ꯍꯔꯥꯎꯕꯅ ꯂꯣꯏꯔꯕꯅꯤ꯫ ꯂꯨꯍꯣꯡꯕ ꯅꯨꯃꯤꯠꯇꯨꯁꯨ ꯂꯥꯏꯚ ꯊꯥꯁꯦ ꯍꯥꯏꯔꯛꯂꯤꯕꯅꯤ꯫ ꯑꯩꯅ ꯂꯥꯏꯚ ꯊꯥꯕꯗꯨꯗ ꯇꯥꯏꯆꯧꯗꯤ ꯍꯔꯥꯎꯃꯟꯗꯅꯅꯦ ꯉꯁꯥꯏꯅ ꯐꯣꯟ ꯇꯧꯔꯛꯂꯝꯃꯕꯅꯤ꯫" "ꯍꯔꯥꯎꯂꯝꯃꯅꯤ꯫ ꯉꯁꯥꯏꯅ ꯇꯥꯝꯆꯧꯅ ꯐꯣꯟꯗꯣ ꯆꯩꯔꯛꯈꯤꯕꯗꯣ ꯑꯩꯗꯤ ꯇꯥꯍꯧꯗꯦ꯫" "ꯌꯥꯔꯦꯁꯦ, ꯐꯤ ꯍꯣꯡꯅꯕ ꯇꯧꯔꯣ꯫ ꯆꯥꯛ ꯆꯥꯔꯒꯅꯦ ꯇꯨꯝꯃꯁꯤ꯫ ꯂꯨꯍꯣꯡꯕ ꯅꯨꯃꯤꯠꯇꯁꯨ ꯂꯥꯏꯚ ꯊꯥꯕꯤꯅꯤꯗ꯫ ꯃꯂꯌꯥꯒꯤ ꯐꯖꯕꯗꯣ ꯃꯤꯌꯥꯝꯗ ꯌꯦꯡꯍꯟꯗꯣꯏꯅꯤ꯫" ꯃꯂꯌꯥꯗꯣ ꯁꯣꯅꯥꯂꯤꯒ ꯑꯣꯟꯁꯤꯟꯅꯕ ꯇꯜꯂ ꯃꯥꯜꯂꯦ꯫ ꯁꯦꯠꯂꯤꯕ ꯐꯤꯔꯣꯜꯗꯣ ꯍꯣꯡꯗꯣꯛꯏ꯫ ꯍꯣꯏ ꯃꯥꯏ ꯍꯥꯏꯔꯨꯗ꯭ꯔꯤ꯫ ꯃꯂꯌꯥꯒꯤ ꯐꯤꯔꯣꯜꯗꯨ ꯁꯣꯅꯥꯂꯤꯅ ꯊꯨꯞꯆꯤꯟꯕꯤꯔꯤ꯫ ꯐꯤꯗꯨ ꯊꯨꯞꯅ ꯊꯨꯞꯅ ꯑꯃꯨꯛꯁꯨ ꯂꯛꯅꯔꯛꯏ꯫ "ꯃꯥꯂꯤ, ꯆꯥꯛ ꯂꯥꯝꯗ꯭ꯔꯣ?" "ꯆꯥꯛꯀ ꯂꯥꯝꯗꯦꯗ, ꯄꯨꯛꯁꯦ ꯏꯊꯟ ꯊꯜꯂꯤ꯫" "ꯊꯅꯤ ꯊꯅꯤ꯫ ꯅꯋꯥꯗꯨꯅꯅꯦ ꯑꯩꯒꯤ ꯏꯇꯨꯁꯤ ꯊꯤꯟꯈꯤꯗꯧꯔꯦꯅ ꯑꯍꯥꯎ ꯑꯍꯥꯎꯕ ꯃꯌꯥꯝ ꯑꯃ ꯇꯞ ꯇꯥꯈꯩ ꯄꯤꯖꯔꯝꯃꯅꯤꯕ꯫ ꯄꯤꯖꯔꯛꯇ꯭ꯔꯣ? ꯅꯨꯄꯤ ꯊꯤꯜꯂꯝꯗꯥꯏꯁꯦ ꯌꯥꯝ ꯄꯤꯖꯅꯩ ꯍꯥꯏꯕꯅꯤ꯫" ꯃꯂꯌꯥꯗꯣ ꯅꯣꯛꯂꯛꯏ꯫ "ꯇꯥꯅꯤꯡꯗꯦꯀꯣ꯫" "ꯑꯣ, ꯇꯥꯅꯤꯡꯂꯣꯏꯌꯦ꯫ ꯑꯆꯨꯝꯕ ꯍꯥꯏꯕꯕꯨ ꯀꯅꯥꯅ ꯇꯥꯅꯤꯡꯒꯦ? ꯑꯆꯨꯝꯕ ꯍꯥꯏꯕꯗ ꯑꯝꯇ ꯌꯥꯗꯕꯅꯤ꯫ ꯉꯥꯏꯈꯣ, ꯑꯗꯣ ꯑꯩꯈꯣꯏ ꯌꯨꯝꯁꯤꯗꯗꯤ ꯅꯣꯏ ꯍꯦꯔꯣꯁꯨ ꯂꯩꯔꯣꯏ꯫ ꯅꯪꯕꯨ ꯅꯣꯏ ꯍꯦꯔꯣꯗꯨ ꯎꯗ꯭ꯔꯗꯤ ꯂꯩꯕ ꯉꯝꯒꯗ꯭ꯔꯣ?" "ꯇꯥꯅꯤꯡꯗꯦꯍꯦ, ꯍꯣꯏ ꯁꯤꯗꯤ꯫ ꯁꯨꯝ ꯋꯥꯊꯤ ꯉꯥꯡꯉ ꯂꯩꯅꯦꯕ꯫ ꯆꯥꯔꯤꯕ ꯃꯌꯥꯝꯁꯦ ꯑꯝꯇ ꯂꯣꯏꯁꯤꯟꯁꯤ꯫" "ꯑꯦ ꯑꯦ, ꯃꯆꯤꯟꯒ ꯊꯤ꯫ ꯍꯩꯃꯥ, ꯑꯩ ꯂꯣꯏꯁꯤꯟꯖꯔꯒꯦ꯫ ꯁꯣꯝꯗꯤ ꯅꯨꯃꯤꯠ ꯅꯤꯅꯤ ꯆꯦꯟꯊꯣꯛꯎꯔꯕꯅꯤꯅ ꯋꯥꯔꯝꯂꯅꯤ꯫ ꯄꯣꯊꯥꯕꯤꯔꯣ, ꯑꯩ ꯑꯗꯨꯝ ꯂꯣꯏꯁꯤꯟꯖꯔꯒꯦ꯫" "ꯁꯣꯅꯥ, ꯅꯪꯁꯦ ꯌꯥꯝ ꯍꯩꯅꯗꯦ ꯑꯣꯏꯕ꯫ ꯆꯦꯜꯂꯨꯔꯕ꯭ꯔꯣ ꯅꯪꯕꯣ ꯑꯗꯨꯛ ꯌꯥꯝꯅ ꯈꯪꯂꯤꯗꯨꯕꯣ?" "ꯍꯣ, ꯁꯅꯥ ꯏꯕꯦꯝꯃ, ꯅꯪꯅ ꯆꯦꯟꯖꯔꯁꯨ ꯄꯔꯥꯗꯤ ꯁꯣꯅꯥꯂꯤꯅ ꯐꯥꯏꯀꯣ꯫ ꯑꯁ, ꯅꯇꯩ ꯅꯅꯥꯎ ꯊꯤꯜꯂꯝꯗꯥꯏꯗ ꯇꯧꯔꯝꯒꯗꯕ ꯔꯣꯃꯥꯟꯁꯇꯣ ꯑꯩ ꯂꯣꯏ ꯎꯔꯦ꯫" ꯁꯣꯅꯥꯂꯤꯒꯤ ꯋꯥꯗꯨꯗ ꯃꯂꯌꯥꯗꯣ ꯎꯄꯥꯏ ꯂꯩꯇ꯭ꯔ ꯃꯥꯜꯂꯦ, ꯅꯣꯛꯊꯣꯔꯛꯏ꯫ "ꯈꯨꯝꯅꯕ ꯄꯥꯎꯈꯨꯝ ꯂꯩꯔꯝꯃꯔꯣꯏꯅꯦ꯫" ꯑꯅꯤꯗꯣ ꯀꯥꯗꯨꯗ ꯄꯪꯅꯣꯛꯇ ꯅꯣꯛꯃꯤꯟꯅꯩ꯫ ꯃꯌꯥꯝ ꯂꯥꯛꯂꯝꯕꯒꯤ ꯆꯥꯏꯔꯤꯕ ꯃꯌꯥꯝꯗꯣ ꯅꯣꯛꯄꯒ ꯉꯥꯡꯕꯒ ꯃꯈꯨꯠꯁꯨ ꯂꯦꯞꯇꯦ꯫ ꯁꯤꯠ ꯅꯥꯟꯅ ꯂꯣꯏꯁꯤꯜꯂꯤ꯫ ꯂꯣꯏꯁꯤꯟꯕ ꯂꯣꯏꯔꯒ ꯃꯂꯌꯥꯒꯤ ꯐꯤꯔꯣꯜ, ꯁꯅꯥ ꯂꯤꯛꯀꯣꯟꯁꯤꯡꯗꯣ ꯎꯄꯨꯗ ꯑꯃꯨꯛ ꯍꯥꯞꯆꯤꯜꯂꯤ꯫ ꯃꯂꯌꯥꯗꯤ ꯅꯣꯛꯃꯤ ꯅꯣꯛꯃꯤ ꯐꯃꯨꯡ ꯃꯆꯤꯗꯨꯗ ꯐꯝꯂꯒ ꯂꯩ꯫ ꯔꯣꯃꯤꯂꯥꯁꯨ ꯁꯣꯅꯥꯂꯤꯒꯤ ꯀꯥꯗ ꯂꯥꯛꯏ꯫ ꯃꯂꯌꯥꯗ ꯑꯣꯟꯁꯤꯜꯂꯒ, "ꯏꯆꯥꯇꯣꯝꯕꯤ, ꯅꯐꯤ ꯍꯣꯡꯕ ꯂꯣꯏꯔꯕ꯭ꯔꯣ? ꯂꯣꯏꯔꯗꯤꯅꯦ, ꯆꯥꯛ ꯍꯥꯟꯅ ꯆꯥꯊꯣꯛꯎꯔꯁꯤ ꯂꯥꯛꯑꯣ꯫" "ꯍꯣꯏ, ꯏꯃꯥ꯫" "ꯏꯃꯥ, ꯃꯈꯥꯗ ꯆꯥꯏꯍꯧꯕ ꯃꯌꯥꯝꯗꯣ ꯂꯣꯏꯁꯤꯟꯈ꯭ꯔꯕꯣ?" "ꯖꯦꯝꯁ ꯂꯣꯏꯁꯤꯜꯍꯧꯔꯤꯅꯦ, ꯅꯕꯥꯅꯤꯁꯨ ꯂꯣꯏꯔꯗꯤ ꯆꯥꯛꯇꯣ ꯍꯥꯟꯅ ꯆꯥꯊꯣꯛꯎꯔꯁꯤ꯫" ꯃꯂꯌꯥꯅ, "ꯏꯃꯥ, ꯑꯩꯗꯤ ꯑꯥꯗꯁꯨ ꯈꯔ ꯆꯥꯁꯤꯜꯂꯛꯑꯦ, ꯌꯥꯝꯅꯗꯤ ꯆꯥꯅꯤꯡꯗ꯭ꯔꯦ, ꯑꯗꯣ ꯈꯔꯗꯤ ꯆꯥꯔꯒꯦ꯫" "ꯍꯣꯏ, ꯍꯣꯏ, ꯆꯥꯅꯤꯡꯗ꯭ꯔꯁꯨꯅꯦ, ꯈꯔꯗꯤ ꯆꯥꯁꯤꯜꯂꯨ꯫ ꯅꯅꯝꯃꯅ ꯃꯆꯟꯅꯨꯄꯤ ꯑꯅꯤꯅ ꯆꯥꯃꯤꯟꯅꯅꯕꯅꯦꯅꯅꯦ, ꯑꯍꯥꯎ ꯑꯍꯥꯎꯕ ꯃꯌꯥꯝ ꯊꯣꯡ ꯊꯥꯛꯈꯤꯕꯅꯤ꯫ ꯈꯔꯗ ꯑꯣꯏꯔꯁꯨ ꯆꯥꯔꯗꯤ ꯅꯅꯝꯃꯁꯨ ꯅꯨꯡꯉꯥꯏꯖꯔꯅꯤꯗꯣ꯫" ꯁꯣꯅꯥꯂꯤꯗꯣ ꯃꯂꯌꯥꯗ ꯑꯣꯟꯁꯤꯜꯂꯛꯏ꯫ "ꯏꯀꯥꯏꯊꯤꯕꯤ, ꯅꯣꯏ ꯕꯥꯕꯤꯅ ꯑꯍꯥꯎ ꯑꯍꯥꯎꯕ ꯃꯌꯥꯝ ꯑꯃ ꯊꯣꯡꯍꯧꯔꯦ꯫ ꯂꯥꯎ, ꯆꯥꯍꯧꯔꯁꯤ꯫ ꯏꯃꯥ ꯁꯅꯥꯍꯟꯒ ꯇꯥꯏꯆꯧꯒꯅ ꯄꯤꯖꯔꯛꯄ ꯃꯊꯦꯜꯁꯤꯡꯗꯨꯅꯗꯤ ꯍꯥꯎꯔꯝꯒꯅꯤ꯫ ꯑꯗꯨ ꯑꯣꯏꯔꯁꯨ ꯅꯄꯥꯝ ꯂꯝꯗꯝꯒꯤ ꯃꯊꯦꯜꯁꯨ ꯍꯥꯎꯕ ꯍꯥꯎꯇꯕ ꯃꯍꯥꯎ ꯈꯖꯤꯛꯇꯪ ꯑꯣꯏꯔꯕꯁꯨ ꯊꯪꯉꯨꯔꯁꯤ ꯂꯥꯛꯑꯣ꯫ ꯃꯆꯤꯟꯁꯦ ꯑꯗꯨꯝ ꯍꯦꯛ ꯉꯥꯡꯉꯒ ꯂꯩ꯫ ꯂꯥꯛꯑꯣ, ꯂꯥꯛꯑꯣ, ꯏꯃꯥꯒ ꯊꯣꯛꯑꯁꯤ꯫" ꯑꯍꯨꯝꯗꯣ ꯀꯥꯗꯒꯤ ꯊꯣꯛꯃꯤꯟꯅꯔꯛꯏ꯫ ꯃꯌꯥꯏ ꯀꯥꯒꯤ ꯁꯣꯐꯥ ꯀꯥꯗꯨꯗ ꯖꯦꯝꯁꯅ ꯁꯤꯠ ꯅꯥꯟꯅ ꯂꯣꯏꯁꯤꯜꯂꯨꯕꯗꯨ ꯎꯕꯗ ꯁꯣꯅꯥꯂꯤꯅ, "ꯍꯩ ꯑꯉꯥꯡ, ꯊꯕꯛ ꯐꯒꯕꯒ ꯁꯥꯔꯅꯨ, ꯆꯥꯛ ꯍꯥꯟꯅ ꯆꯥꯊꯣꯛꯎꯔꯁꯤ ꯂꯥꯛꯑꯣ꯫" "ꯗꯥꯛꯇꯔ ꯃꯆꯥ, ꯊꯕꯛ ꯃꯌꯥꯝꯁꯨ ꯍꯣꯠꯅꯕ, ꯁꯤꯁꯨ ꯁꯤꯊꯕꯤꯕ꯫" "ꯍꯩ, ꯁꯤꯊꯕ ꯅꯠꯇꯦꯅꯦ, ꯆꯥꯛ ꯆꯥꯔꯨꯈꯤꯁꯤ ꯍꯥꯏꯕꯅꯤ꯫" "ꯗꯥꯛꯇꯔ ꯃꯆꯥꯅ ꯊꯕꯛ ꯐꯕ ꯁꯥꯏ ꯍꯥꯏꯈꯤꯕꯗꯣ ꯍꯧꯖꯤꯛꯇꯅꯤ ꯑꯩ ꯇꯥꯍꯧꯏꯈꯣ꯫" ꯔꯣꯃꯤꯂꯥꯅ, "ꯌꯥꯔꯦ, ꯌꯥꯔꯦ, ꯑꯋꯥꯏ ꯑꯈꯨꯝ ꯇꯧꯅꯔꯒ ꯂꯩꯔꯅꯨ꯫ ꯍꯩ, ꯖꯦꯝꯁ, ꯂꯥꯛꯑꯣ, ꯂꯥꯛꯑꯣ, ꯆꯥꯛ ꯍꯥꯟꯅ ꯆꯥꯊꯣꯛꯑꯒꯅꯦ, ꯅꯆꯦ ꯍꯣꯏꯒ ꯑꯃꯨꯛ ꯂꯣꯏꯁꯤꯟꯃꯤꯟꯅꯔꯣ꯫" "ꯍꯣꯏ, ꯏꯃꯥ ꯏꯕꯦꯝꯃ꯫" ꯃꯂꯌꯥꯗꯨ ꯃꯣꯜꯂꯤ ꯃꯣꯜꯂꯤ ꯖꯦꯝꯁꯇ ꯑꯃꯨꯛ ꯍꯥꯏꯔꯛꯏ, "ꯖꯦꯝꯁ, ꯊꯕꯛ ꯌꯥꯝ ꯐꯩꯀꯣ, ꯆꯥꯛ ꯍꯥꯟꯅ ꯆꯥꯔꯨꯈꯤꯁꯤꯗꯅ꯫" "ꯆꯦ ꯃꯥꯂꯤ, ꯈꯔ ꯇꯧꯔꯛꯀꯅꯤ꯫ ꯑꯩꯈꯣꯏ ꯆꯦ ꯃꯥꯂꯤꯒꯤ ꯊꯧꯗꯣꯛ ꯊꯣꯛꯑꯒꯕꯨ ꯇꯨꯃꯤꯟꯅ ꯂꯩꯊꯣꯛꯄ ꯌꯥꯔꯤꯕ꯭ꯔꯣ?" "ꯍꯣꯏ, ꯍꯣꯏ, ꯆꯤꯟꯗꯤ ꯑꯃꯨꯛꯇꯣꯏꯕ꯫ ꯑꯗꯣ ꯂꯥꯛꯑꯣꯀꯣ꯫" ꯑꯁꯨꯝꯅ ꯃꯈꯣꯏ ꯄꯨꯟꯅ ꯆꯥꯛꯈꯨꯝꯗ ꯂꯩꯔꯤꯕ ꯀꯥ ꯑꯗꯣꯝꯗ ꯆꯪꯃꯤꯟꯅꯈ꯭ꯔꯦ꯫ ꯀꯤꯆꯟꯗꯅꯤ ꯃꯌꯥꯝ ꯏꯀꯣꯏ ꯀꯣꯏꯅ ꯐꯝꯂꯒ ꯆꯥꯛꯇꯨ ꯆꯥꯃꯤꯟꯅꯔꯤ꯫ ꯃꯂꯌꯥꯗꯤ ꯆꯥꯛꯇꯨ ꯆꯥꯅꯤꯡꯗ꯭ꯔꯕꯅꯤꯅ ꯌꯥꯝ ꯇꯟꯅ ꯆꯥꯔꯤ꯫ ꯔꯤꯛꯀꯤꯅ, "ꯏꯆꯟꯇꯣꯝꯕꯤ, ꯍꯥꯎꯇ꯭ꯔꯕꯣ? ꯈꯔ ꯌꯥꯝ ꯆꯥꯁꯤꯜꯂꯨꯅꯦ꯫ ꯌꯥꯝ ꯇꯟꯅ ꯆꯥꯔꯤꯗꯣ ꯀꯩꯗꯧꯔꯒꯦ?" "ꯍꯥꯎꯋꯦ, ꯑꯗꯣ ꯌꯥꯝ ꯆꯥꯅꯤꯡꯗ꯭ꯔꯦ꯫ ꯆꯥꯛ ꯆꯥꯔꯒꯅꯦꯅ ꯂꯥꯛꯏꯁꯦ꯫" "ꯑꯗꯨ ꯑꯣꯏꯔꯁꯨ ꯈꯔꯗꯤ ꯆꯥꯁꯤꯜꯂꯨ ꯀꯩꯅꯣ꯫ ꯏꯆꯟꯇꯣꯝꯕꯤ ꯂꯥꯛꯑꯒ ꯄꯤꯖꯅꯕ ꯅꯣꯏ ꯅꯅꯝꯃꯅ ꯉꯁꯥꯏꯗꯩ ꯊꯣꯡꯂꯤꯅꯤ꯫" "ꯗꯥ ꯔꯤꯛꯀꯤ, ꯆꯥꯅꯤꯡꯗ꯭ꯔꯦ ꯍꯥꯏꯔꯒ, ꯆꯥꯅꯤꯡꯗꯕꯕꯨ ꯀꯃꯥꯏꯅ ꯆꯥꯁꯤꯟꯗꯣꯏꯅꯣ?" "ꯍꯣꯏ, ꯍꯣꯏ, ꯅꯪꯅ ꯆꯥꯅꯤꯡꯕ ꯈꯔ ꯍꯦꯛ ꯆꯥꯔꯣ꯫" ꯅꯥꯀꯟꯗꯒꯤ ꯁꯣꯅꯥꯂꯤꯅ, "ꯍꯥꯎꯏꯌꯦ ꯖꯦꯝꯁ, ꯏꯕꯥꯅꯤ ꯂꯣꯏꯅ ꯆꯥꯊꯣꯛꯁꯤꯀꯣ꯫ ꯆꯥꯔꯝ ꯊꯛꯑꯝꯗꯥꯏꯗ ꯀꯦꯁꯤꯟꯅꯔꯗꯤ ꯆꯥꯖꯗ꯭ꯔꯦꯗꯅ꯫" "ꯆꯥꯎ ꯀꯩꯅꯣ, ꯑꯩꯗꯤ ꯑꯣꯛꯑꯦ꯫" ꯋꯥꯗꯣ ꯍꯥꯏꯔꯒ ꯃꯂꯌꯥꯗꯣ ꯕꯦꯁꯤꯟ ꯂꯩꯔꯤꯕ ꯑꯗꯣꯝꯗ ꯃꯈꯨꯠꯇꯣ ꯍꯥꯝꯕ ꯆꯠꯈ꯭ꯔꯦ꯫ ꯃꯥꯂꯦꯝꯗꯣ ꯉꯁꯥꯏ ꯋꯥꯏ ꯁꯣꯅꯥꯅ ꯂꯥꯏꯚ ꯊꯥꯕꯗꯨ ꯌꯦꯡꯂꯝꯕꯅꯤ꯫ ꯃꯆꯟꯅꯨꯄꯤꯕꯨ ꯔꯤꯀꯤꯒꯤ ꯏꯃꯨꯡ ꯃꯅꯨꯡꯗ ꯇꯔꯥꯝ ꯇꯔꯥꯝ ꯑꯣꯛꯈꯤꯕ ꯑꯃꯗꯤ ꯔꯣꯃꯤꯂꯥꯅ ꯃꯃꯥ ꯁꯛꯅ ꯃꯂꯥꯌꯥ ꯌꯧꯔꯛꯄꯗ ꯌꯥꯝ ꯍꯔꯥꯎꯖꯕ, ꯃꯆꯥꯗ ꯃꯆꯥꯒꯨꯝ ꯃꯂꯥꯌꯥ ꯌꯧꯔꯛꯄꯗ ꯅꯣꯛꯆꯈꯤꯕꯗꯨ ꯎꯕꯗ ꯃꯥꯂꯦꯝꯗꯣ ꯌꯥꯝ ꯀꯞꯈꯤꯕꯅꯤ꯫ ꯀꯨꯏꯔꯦ ꯃꯥꯅ ꯇꯦꯔꯦꯁ ꯃꯊꯛꯇ ꯐꯝꯂꯒ ꯂꯩꯔꯤꯕꯗꯣ꯫ ꯀꯥ ꯃꯅꯨꯡꯗ ꯅꯨꯡꯁꯨꯛ ꯅꯨꯡꯖꯥꯡꯅꯔꯒ ꯐꯝꯂꯒ ꯂꯩꯕꯗꯣ ꯂꯣꯌꯥꯈꯤꯕꯗꯒꯤ ꯇꯦꯔꯦꯁ ꯃꯊꯛꯇ ꯐꯝꯂꯒ ꯂꯩꯕꯅꯤ꯫ ꯑꯗꯨꯕꯨ ꯌꯥꯝ ꯅꯨꯡꯉꯥꯏꯇꯅ ꯂꯩꯔꯤꯉꯩꯗꯨꯗ ꯁꯣꯅꯥꯂꯤꯅ ꯃꯂꯥꯌꯥ ꯊꯤꯜꯂꯛꯄꯒꯤ ꯂꯥꯏꯚ ꯊꯥꯔꯛꯄꯗꯨ ꯎꯕꯗꯒꯤ ꯃꯥꯂꯦꯝꯗꯣ ꯃꯄꯥ ꯆꯥꯅꯕ ꯍꯥꯏꯕꯗꯨ ꯑꯣꯏꯈ꯭ꯔꯦ꯫ ꯉꯁꯤꯗꯤ ꯌꯥꯝ ꯄꯦꯟꯗ꯭ꯔꯦ꯫ ꯃꯥꯂꯦꯝꯗꯤ ꯆꯥꯛ ꯐꯥꯎꯕ ꯆꯥꯒꯅꯤ ꯍꯥꯏꯕ ꯈꯪꯗ ꯑꯗꯨꯝ ꯐꯝꯂꯒ ꯂꯩꯔꯕꯅꯤ꯫ ꯐꯝꯕ ꯌꯥꯕ ꯐꯝꯂꯕ ꯃꯇꯨꯡꯗ ꯃꯥꯂꯦꯝꯗꯣ ꯃꯥꯒꯤ ꯀꯥꯗ ꯆꯪꯂꯛꯏ꯫ ꯐꯃꯨꯡꯗ ꯃꯃꯥ ꯇꯨꯝꯂꯒ ꯂꯩꯔꯝꯕꯗꯨ ꯎꯕꯗ ꯃꯥꯂꯦꯝꯗꯣ ꯃꯃꯥꯗ ꯌꯦꯡꯂꯒ ꯂꯩꯔꯦ꯫ ꯃꯄꯤꯁꯨ ꯂꯦꯞꯄ ꯂꯩꯇ ꯆꯤꯟꯊꯔꯤꯕ ꯃꯂꯌꯥꯕꯨ ꯏꯟꯊꯣꯛꯄꯤꯔꯨꯕꯁꯤ ꯃꯥꯂꯦꯝꯒꯤꯗꯤ ꯊꯃꯣꯏ ꯀꯥꯏꯅꯕꯒꯤ ꯃꯩꯆꯥꯛ ꯑꯣꯏꯔꯦ꯫ ꯃꯃꯥꯕꯨ ꯉꯥꯏꯍꯥꯛ ꯌꯦꯡꯂꯝꯂꯒ ꯀꯥꯗ ꯊꯥꯔꯤꯕ ꯁꯣꯐꯥꯗꯨꯗ ꯑꯃꯨꯛ ꯐꯝꯈ꯭ꯔꯦ꯫ ꯁꯣꯐꯥꯗꯨꯗ ꯐꯝꯂꯒ ꯃꯥꯒꯤ ꯃꯆꯟ ꯇꯣꯝꯕꯤꯗꯨ ꯌꯥꯝ ꯄꯦꯟꯗꯅ ꯀꯧꯔꯤ꯫ "ꯏꯆꯟ ꯇꯣꯝꯕꯤ, ꯗꯥꯝꯆꯥꯒꯤ ꯃꯆꯟ ꯅꯨꯡꯁꯤꯕꯤ, ꯅꯪꯕꯨ ꯀꯩꯗꯧꯔꯤꯒꯦ? ꯏꯕꯣꯆꯧꯕꯒꯤ ꯃꯃꯥꯅ ꯅꯪꯕꯨ ꯌꯥꯕꯗ ꯌꯥꯝ ꯍꯔꯥꯎꯔꯝꯒꯅꯤ꯫ ꯍꯔꯥꯎꯕ꯭ꯔꯣ? ꯃꯃꯥ ꯃꯆꯥꯅ ꯅꯪꯕꯨ ꯂꯨꯅ ꯇꯧꯕꯤꯕ꯭ꯔꯣ? ꯌꯥꯝ ꯂꯨꯅ ꯇꯧꯕꯤꯔꯝꯒꯅꯤ ꯍꯥꯏꯕ ꯗꯥꯝꯆꯥ ꯈꯪꯉꯤ꯫ ꯑꯩꯒꯤ ꯏꯆꯟꯗꯤ ꯌꯥꯝ ꯅꯨꯡꯁꯤꯕꯅꯤ, ꯌꯥꯝꯅꯁꯨ ꯐꯖꯕꯅꯤ꯫ ꯗꯥꯝꯆꯥꯒꯤ ꯇꯣꯝꯕꯤ, ꯅꯪꯕꯨ ꯉꯁꯤ ꯅꯨꯃꯤꯗꯥꯡ ꯋꯥꯏꯔꯝ ꯏꯕꯣꯆꯧꯕꯒꯤ ꯏꯃꯨꯡ ꯃꯅꯨꯡꯅ ꯅꯄꯥꯝ ꯂꯝꯗꯝꯗ ꯊꯤꯟꯕꯗꯣ ꯗꯥꯝꯆꯥ ꯎꯏ꯫ ꯌꯥꯝ ꯐꯖꯩ꯫ ꯏꯆꯟꯗꯤ, ꯏꯆꯟꯅ ꯍꯦꯜꯂꯤ ꯐꯖꯕ꯫ ꯅꯪꯕꯨ ꯊꯤꯜꯂꯛꯄꯗ ꯏꯃꯥ ꯏꯕꯦꯝꯃ ꯔꯨꯃꯤꯂꯥꯒ ꯏꯅꯦ ꯁꯅꯥꯍꯜꯒ ꯉꯥꯏꯁꯦꯟ ꯀꯣꯟꯅꯗꯨꯅ ꯍꯔꯥꯎ ꯍꯔꯥꯎ ꯀ꯭ꯋꯥ ꯂꯥꯟꯅꯕꯗꯣ ꯗꯥꯝꯆꯥ ꯎꯏ꯫ ꯑꯗꯨꯕꯨ ꯇꯣꯝꯕꯤ, ꯑꯩꯈꯣꯏꯕꯨ ꯄꯣꯛꯄꯤꯕ ꯏꯃꯥꯗꯤ ꯏꯆꯟꯕꯨ ꯀꯧꯔꯒ ꯀꯞꯂꯤ꯫ ꯏꯃꯥꯁꯦ ꯑꯕꯨꯡꯒꯤ ꯀꯥꯗꯁꯨ ꯆꯪꯗ꯭ꯔꯤ꯫ ꯗꯥꯝꯆꯥꯒꯤ ꯀꯥꯗ ꯇꯨꯝꯂꯤ꯫ ꯅꯪ ꯏꯃꯥꯕꯨ ꯅꯨꯡꯁꯤꯗ꯭ꯔꯕ꯭ꯔꯣ? ꯗꯥꯝꯆꯥꯒꯤ ꯇꯣꯝꯕꯤ, ꯅꯪ ꯏꯃꯥꯕꯨ ꯀꯥꯎꯔꯕ꯭ꯔꯣ? ꯅꯨꯡꯉꯥꯏꯅ ꯂꯩꯌꯨ꯫ ꯏꯆꯟꯗꯤ ꯅꯀꯣꯛ ꯐꯥꯎꯕ ꯆꯤꯛꯇꯅ ꯑꯅꯥ ꯑꯌꯦꯛ ꯑꯝꯇ ꯂꯩꯇꯕ ꯑꯣꯏꯌꯨꯀꯣ꯫" ꯃꯥꯂꯦꯝꯗꯣ ꯃꯆꯟꯕꯨ ꯀꯧꯗꯨꯅ ꯃꯈꯨꯠꯅ ꯃꯃꯥꯏꯗꯨ ꯈꯨꯝꯂꯒ ꯀꯞꯂꯦ꯫ ꯄꯨꯡ 10 ꯈꯔ ꯍꯦꯜꯂꯛꯄ ꯑꯗꯨꯋꯥꯏꯅꯤ꯫ ꯃꯂꯌꯥꯒ ꯁꯣꯅꯥꯂꯤꯒꯗꯣ ꯐꯃꯨꯡꯗ ꯂꯣꯡꯅ ꯍꯤꯞꯂꯒ ꯐꯣꯟ ꯃꯦꯠꯂꯤ꯫ ꯃꯂꯌꯥꯒꯤ ꯐꯣꯟꯗꯣ ꯔꯤꯡ ꯂꯥꯛꯏ, ꯏꯕꯣꯆꯧꯕꯒꯤꯅꯤ꯫ ꯐꯣꯟꯒꯤ ꯔꯤꯡꯇꯣꯟꯗꯨꯗ ꯁꯣꯅꯥꯂꯤꯅ, "ꯍꯦꯔꯣ ꯑꯃꯨꯛ ꯐꯣꯟ ꯇꯧꯔꯛꯑꯕ? ꯑꯩꯈꯣꯏ ꯇꯥꯏꯆꯧꯁꯦ ꯃꯥꯒꯤ ꯅꯨꯄꯤꯁꯦ ꯑꯣꯟꯊꯣꯛꯅ ꯆꯦꯛꯁꯤꯟꯅ ꯊꯝꯈ꯭ꯔꯦ꯫ ꯃꯁꯛ ꯎꯗ꯭ꯔꯁꯨ ꯃꯈꯣꯟꯗꯤ ꯇꯥꯗꯕ ꯌꯥꯗꯦ ꯁꯤꯅꯦꯕ꯫" ꯃꯂꯌꯥꯗꯨ ꯅꯣꯛꯂꯛꯏ꯫ ꯁꯣꯅꯥꯂꯤꯁꯨ ꯍꯤꯞꯂꯝꯕꯗꯩ ꯍꯧꯒꯠꯂꯛꯏ, ꯑꯗꯨꯒ ꯍꯥꯏꯔꯛꯏ, "ꯐꯣꯟꯗꯣ ꯄꯥꯏꯈꯠꯂꯣꯗꯅ, ꯋꯥꯔꯤꯗꯨ ꯄꯦꯟꯅ ꯁꯥꯟꯅꯔꯝꯃꯨ꯫ ꯑꯩ ꯋꯥꯁꯔꯨꯝꯗꯅꯦ ꯑꯝꯇ ꯆꯪꯉꯨꯈꯤꯒꯦ꯫" ꯋꯥꯗꯣ ꯍꯥꯏꯔꯝꯂꯒ ꯁꯣꯅꯥꯂꯤꯗꯣ ꯊꯣꯛꯈ꯭ꯔꯦ꯫ ꯁꯣꯅꯥꯂꯤꯗꯣ ꯀꯥꯗꯨꯗꯒꯤ ꯊꯣꯛꯈ꯭ꯔ ꯃꯇꯨꯡ ꯃꯂꯌꯥꯗꯣ ꯐꯣꯟꯗꯣ ꯄꯥꯏꯈꯠꯂꯤ꯫ "ꯍꯜꯂꯣ, ꯇꯥꯝꯆꯧ꯫ ꯇꯨꯝꯂꯕ꯭ꯔꯣ ꯅꯪꯕꯣ?" "ꯇꯨꯝꯗ꯭ꯔꯤꯌꯦ꯫" "ꯆꯥꯛꯇꯤ ꯆꯥꯔꯕꯣ?" "ꯎꯝ, ꯆꯥꯔꯦ꯫" "ꯀꯔꯤ ꯌꯦꯟꯁꯥꯡ ꯆꯥꯔꯕ?" "ꯉꯥ ꯆꯥꯏ꯫ ꯑꯗꯣ ꯇꯥꯝꯆꯧꯗꯤ ꯆꯥꯔꯕꯣ?" "ꯆꯥꯔꯦꯗ꯫ ꯇꯨꯝꯂꯁꯤꯔꯥꯅ ꯇꯧꯕꯅꯤ꯫ ꯑꯗꯣ ꯇꯨꯝꯂꯝꯗꯥꯏꯁꯤꯗ ꯅꯁꯛꯁꯨ ꯎꯕ ꯐꯪꯗ꯭ꯔꯦ, ꯈꯣꯟꯖꯦꯜꯗꯤ ꯇꯥꯅꯤꯡꯕ꯫ ꯇꯨꯝꯊꯕꯗꯤ ꯌꯥꯗ꯭ꯔꯕ꯫ ꯑꯗꯨꯒꯤ ꯐꯣꯟ ꯇꯧꯔꯛꯄꯅꯤꯗ꯫" "ꯇꯥꯔꯕ ꯅꯠꯇ꯭ꯔꯣ?" "ꯎꯝ, ꯇꯥꯔꯦ꯫" "ꯑꯗꯨꯗꯤ ꯇꯨꯝꯃꯨ꯫" "ꯑꯦ, ꯋꯥꯔꯤ ꯉꯥꯏꯍꯥꯛ ꯁꯥꯈꯤꯁꯤ ꯀꯩꯅꯣ? ꯇꯨꯝꯕꯁꯨ ꯉꯜꯂꯤ꯫" "ꯇꯜꯂꯤ꯫ ꯁꯣꯅꯥ ꯆꯪꯉꯗꯤ ꯄꯦꯠꯄꯥ ꯄꯦꯠꯄꯥ ꯑꯃꯨꯛ ꯉꯥꯡꯂꯛꯀꯅꯤ꯫" "ꯁꯣꯅꯥ ꯅꯅꯥꯛꯇ ꯂꯩꯇ꯭ꯔꯣ?" "ꯂꯩꯇꯦ꯫ ꯋꯥꯁꯔꯨꯝꯗ ꯆꯪꯈꯤꯕꯅꯤ꯫ ꯊꯣꯛꯂꯛꯑꯅꯤ꯫" "ꯁꯣꯅꯥꯂꯤꯗꯣ ꯃꯊꯣꯡ ꯑꯃ ꯏꯆꯥ ꯆꯥꯗꯦꯅꯦ꯫ ꯂꯥꯏꯞ ꯊꯥꯕꯅ ꯀꯜꯂꯤꯕ꯫ ꯀꯩꯅꯣ ꯃꯥꯅ ꯇꯧꯔꯤꯗꯨꯕꯣ? ꯃꯥ ꯆꯩ ꯌꯥꯝ ꯂꯩꯔꯕꯅꯤꯀꯣ꯫" "ꯇꯥꯝꯆꯧ ꯌꯦꯡꯕ꯭ꯔꯣ ꯃꯥꯅ ꯂꯥꯏꯞ ꯊꯥꯔꯤꯗꯣ?" "ꯌꯦꯡꯉꯦꯗꯅ ꯑꯩꯗꯤ, ꯅꯪꯒꯤ ꯐꯣꯇꯣ ꯊꯥꯒꯠꯂꯛꯄ꯭ꯔꯥꯅ ꯌꯦꯡꯒꯦꯅ ꯃꯥꯒꯤ ꯑꯦꯀꯥꯎꯟꯗꯨꯗ ꯆꯪꯉꯨꯕꯅꯦꯕ꯫ ꯑꯗꯨꯒꯗꯤ ꯃꯈꯨꯠꯑꯣ ꯃꯁꯥꯋꯣ ꯂꯥꯏꯞ ꯊꯥꯔꯒ ꯂꯩꯔꯝꯕꯗꯨꯗ ꯑꯩꯁꯨ ꯑꯗꯨꯝ ꯌꯦꯡꯂꯦꯗꯅ꯫ ꯃꯥꯅ ꯑꯩꯁꯦ ꯐꯖꯅ ꯁꯤꯗꯣꯛꯈ꯭ꯔꯕꯅꯤ꯫ ꯃꯥꯒꯤ ꯃꯊꯣꯡ ꯈꯨꯆꯥꯗꯗꯣ ꯌꯦꯡꯉꯨꯅꯦ, ꯈꯨꯄꯥꯛ ꯆꯥꯗꯣꯔꯤꯅꯤ ꯃꯥ꯫" "ꯍꯣꯏꯁꯦ, ꯃꯥꯒ ꯃꯥꯟꯅꯕ ꯍꯧꯅꯗꯦ꯫ ꯍꯔꯥꯎꯖꯗꯅ ꯇꯧꯔꯤꯅꯤ꯫ ꯅꯥꯎꯕꯤ ꯃꯕꯥꯅꯤꯒ ꯃꯥꯟꯅꯔꯗꯤ ꯑꯩꯈꯣꯏ ꯑꯉꯥꯎꯕꯤ ꯇꯥꯅꯤ꯫ ꯑꯗꯣ ꯇꯥꯝꯆꯧꯁꯨ ꯋꯥꯔꯝꯃꯅꯤ, ꯄꯣꯊꯥꯕꯤꯔꯣ꯫ ꯑꯩꯁꯨ ꯇꯨꯝꯅꯤꯡꯂꯦ, ꯊꯝꯃꯒꯦ꯫" "ꯏꯁ, ꯇꯨꯝꯅꯤꯡꯂꯕ꯭ꯔꯅꯦ?" "ꯎꯝ, ꯇꯨꯝꯅꯤꯡꯂꯦ꯫" "ꯇꯨꯝꯃꯣ, ꯇꯨꯝꯃꯣ꯫ ꯑꯉꯥꯎꯕꯤꯗꯨꯒ ꯅꯕꯥꯅꯤ ꯅꯨꯡꯉꯥꯏꯅ ꯇꯨꯝꯊꯣꯛꯃꯤꯟꯅꯔꯣꯀꯣ꯫ ꯇꯥꯝꯆꯧꯁꯨ ꯊꯝꯃꯒꯦ꯫ ꯒꯨꯗ ꯅꯥꯏꯠ, ꯇꯥꯝꯆꯧꯒꯤ ꯅꯨꯡꯁꯤꯕꯤ꯫" "ꯎꯝ, ꯒꯨꯗ ꯅꯥꯏꯠ꯫" ꯐꯣꯟꯗꯣ ꯊꯝꯅꯈ꯭ꯔꯦ꯫ ꯏꯕꯣꯆꯧꯕꯗꯣ ꯅꯣꯛꯃꯤ ꯅꯣꯛꯃꯤ ꯃꯥꯒꯤ ꯐꯣꯟꯒꯤ ꯁ꯭ꯀ꯭ꯔꯤꯟꯗꯨꯗ ꯌꯦꯡꯂꯒ ꯂꯩ꯫ ꯁꯣꯅꯥꯂꯤꯗꯣ ꯋꯥꯁꯔꯨꯝꯗꯒꯤ ꯊꯣꯛꯂꯛꯑꯒ ꯀꯥꯗ ꯆꯪꯂꯛꯏ꯫ ꯃꯂꯌꯥꯗꯤ ꯐꯣꯟꯗꯣ ꯃꯦꯠꯂꯒ ꯑꯗꯨꯝ ꯂꯩꯔꯝꯃꯤ꯫ "ꯅꯋꯥꯗꯣ ꯊꯝꯈ꯭ꯔꯕꯣ? ꯀꯔꯤ ꯍꯥꯏꯔꯛꯏꯅꯣ? ꯋꯥꯁꯔꯨꯝꯗꯒꯤ ꯑꯩ ꯊꯣꯛꯂꯛꯄꯅ ꯍꯥꯜꯂꯅꯦꯅ ꯌꯥꯝ ꯊꯨꯅ ꯊꯝꯈꯤꯗ꯫ ꯅꯇꯩ ꯅꯅꯥꯎꯒꯤ ꯅꯨꯃꯤꯗꯥꯡꯅꯦ ꯄꯨꯡ 10ꯒꯤ ꯔꯣꯃꯥꯟꯁꯁꯤꯗꯤ ꯌꯥꯝ ꯇꯦꯜꯂꯤꯅ, ꯁꯣꯔꯠꯀꯠꯅꯤꯅꯦꯕ꯫ ꯍꯌꯦꯡ ꯂꯨꯍꯣꯡꯉꯕ ꯃꯇꯨꯡ ꯅꯅꯥꯛꯇꯒ ꯂꯦꯡꯗꯅ ꯂꯩꯔꯀꯥꯟꯗ ꯂꯣꯡ ꯇꯔꯝꯗ ꯔꯣꯃꯥꯟꯁ ꯀꯥꯎꯊꯠꯅꯔꯣ꯫ ꯍꯧꯖꯤꯛ ꯍꯧꯖꯤꯛꯀꯤꯗꯤ ꯁꯣꯔꯠꯀꯠꯇ ꯑꯗꯨꯝ ꯂꯣꯏꯁꯤꯟꯕ ꯇꯥꯕꯅꯤ꯫" ꯃꯂꯌꯥꯗꯣ ꯁꯣꯅꯥꯗꯗꯤ ꯌꯦꯡꯗꯕꯤꯗ ꯐꯣꯟꯗꯣ ꯃꯦꯠꯅ ꯃꯦꯠꯅ ꯍꯥꯏꯔꯛꯏ, "ꯌꯥꯔꯦ, ꯉꯁꯥꯏꯗꯒꯤ ꯈꯗꯥꯡ ꯅꯣꯝꯅꯕ ꯍꯣꯠꯅꯕꯗ ꯋꯥꯔꯝꯃꯅꯤ꯫ ꯊꯦꯡꯉꯦ, ꯇꯨꯝꯃꯁꯤ ꯂꯥꯛꯑꯣ꯫" ꯁꯣꯅꯥꯂꯤꯁꯨ ꯐꯃꯨꯡꯗ ꯀꯥꯈꯠꯂꯤ, ꯑꯗꯨꯒ ꯃꯂꯌꯥꯒꯤ ꯅꯥꯛꯇ ꯍꯤꯞꯊꯔꯛꯏ꯫ ꯑꯁꯨꯝꯅ ꯑꯅꯤꯗꯣ ꯋꯥꯔꯤ ꯉꯥꯏꯍꯥꯛ ꯁꯥꯟꯅꯔꯝꯂꯒ ꯇꯨꯝꯊꯈ꯭ꯔꯦ꯫ ꯑꯍꯤꯡꯗꯨꯁꯨ ꯑꯗꯨꯃꯛ ꯍꯧꯈ꯭ꯔꯦ꯫ ꯇꯣꯃꯥꯜꯒ ꯌꯥꯏꯃꯒ ꯑꯇꯣꯞꯄ ꯂꯩꯀꯥꯏꯒꯤ ꯑꯍꯜ ꯑꯃꯒ ꯔꯣꯃꯤꯂꯥꯒꯤ ꯌꯨꯝꯗ ꯂꯥꯛꯇꯨꯅ ꯃꯂꯌꯥꯒ ꯏꯕꯣꯆꯧꯕꯒꯒꯤ ꯂꯨꯍꯣꯡꯕꯒꯤ ꯅꯨꯃꯤꯠꯇꯣ ꯂꯦꯞꯅꯈ꯭ꯔꯦ꯫ ꯂꯨꯍꯣꯡꯕꯗꯣ ꯈꯔꯗꯤ ꯊꯨꯔꯦ꯫ ꯁꯣꯝꯗ ꯂꯣꯌꯥꯁꯨ ꯃꯂꯌꯥ ꯔꯣꯃꯤꯂꯥꯒꯤꯗ ꯊꯤꯟꯈ꯭ꯔꯦ ꯍꯥꯏꯕꯒꯤ ꯄꯥꯎꯗꯤ ꯐꯪꯂꯤ꯫ ꯑꯗꯨꯕꯨ ꯂꯣꯌꯥꯗꯣ ꯃꯆꯥꯅꯨꯄꯤ ꯃꯂꯌꯥꯒꯤ ꯄꯥꯎꯗꯣ ꯐꯣꯟ ꯇꯧꯔꯒ ꯍꯪꯕꯗꯣ ꯏꯀꯥꯏꯕꯅ ꯔꯣꯃꯤꯂꯥꯅ ꯐꯣꯟ ꯇꯧꯔꯛꯄ ꯉꯥꯏꯔꯤ꯫ ꯑꯌꯨꯛꯀꯤ ꯆꯥꯛ ꯆꯥꯅꯕ ꯇꯥꯏꯃꯤꯡꯅꯤ꯫ ꯃꯌꯥꯝ ꯗꯥꯏꯅꯤꯡ ꯆꯦꯌꯔ ꯑꯃꯃꯝꯗ ꯏꯀꯣꯏ ꯀꯣꯏꯅ ꯐꯝꯂꯤ꯫ ꯂꯣꯌꯥꯁꯨ ꯐꯝꯂꯤ꯫ ꯆꯥꯛꯇꯨ ꯆꯥꯕ ꯍꯧꯕꯗ ꯉꯥꯏꯔꯤ꯫ ꯄꯣꯀꯦꯠꯇ ꯌꯥꯎꯔꯤꯕ ꯐꯣꯟꯗꯣ ꯔꯤꯡ ꯂꯥꯛꯏ꯫ ꯂꯣꯌꯥꯗꯣ ꯐꯣꯟꯗꯣ ꯁꯠ ꯂꯧꯊꯣꯛꯑꯒ ꯌꯦꯡꯉꯤ꯫ ꯗꯥꯛꯇꯔ ꯔꯣꯃꯤꯂꯥꯅꯤ ꯂꯥꯛꯏꯕ ꯀꯣꯜꯗꯣ꯫ ꯂꯣꯌꯥ ꯄꯟꯊꯗꯦ꯫ ꯐꯣꯟꯗꯣ ꯁꯠ ꯄꯥꯏꯈꯠꯂꯤ, ꯑꯗꯨꯒ ꯌꯥꯝ ꯈꯪꯅꯤꯡꯅ ꯍꯪꯉꯤ, "ꯔꯣꯃꯤꯂꯥ, ꯀꯔꯤ ꯄꯥꯎ ꯂꯩꯔꯦ? ꯏꯕꯨꯡꯁꯦ ꯅꯪꯒꯤ ꯀꯣꯜ ꯂꯥꯛꯄ ꯉꯥꯏꯔꯝꯕꯅꯤꯅꯦ꯫" "ꯇꯥꯏꯕꯨꯡꯉꯣ, ꯏꯆꯥ ꯇꯣꯝꯕꯤꯗꯣ ꯉꯔꯥꯡ ꯅꯨꯃꯤꯗꯥꯡ ꯋꯥꯏꯔꯝ ꯊꯤꯜꯂꯛꯑꯦ꯫ ꯉꯁꯤ ꯑꯌꯨꯛ ꯅꯨꯄꯥ ꯃꯌꯨꯝꯒꯤ ꯑꯍꯜꯁꯤꯡ ꯂꯥꯛꯑꯒ ꯂꯨꯍꯣꯡꯕꯒꯤ ꯅꯨꯃꯤꯠ ꯂꯦꯞꯅꯔꯦ ꯇꯥꯏꯕꯨꯡꯉꯣ꯫" ꯂꯣꯌꯥꯗꯣ ꯁꯦꯀꯦꯟ ꯑꯃꯅꯤꯗꯤ ꯇꯨꯃꯤꯟ ꯂꯩ꯫ "ꯀꯔꯤ ꯊꯥꯗ ꯇꯥꯔꯕ?" "ꯐꯥꯏꯔꯦꯟꯒꯤ ꯇꯥꯡ 7ꯇ ꯇꯥꯔꯦ ꯇꯥꯏꯕꯨꯡꯉꯣ꯫" "ꯑꯣ, ꯐꯔꯦ ꯐꯔꯦ, ꯁꯟꯗꯦ ꯅꯨꯃꯤꯠꯇ ꯏꯕꯨꯡ ꯂꯥꯛꯀꯦ, ꯋꯥ ꯈꯔ ꯈꯟꯅꯁꯤꯀꯣ꯫" "ꯐꯅꯤ ꯇꯥꯏꯕꯨꯡꯉꯣ, ꯑꯩ ꯊꯝꯖꯔꯒꯦ꯫" "ꯎꯝ, ꯊꯝꯃꯣ ꯊꯝꯃꯣ꯫" ꯐꯣꯟꯗꯨ ꯊꯝꯅꯈ꯭ꯔꯦ꯫ ꯂꯣꯌꯥꯗꯨ ꯆꯥꯛ ꯆꯥꯒꯦ ꯇꯧꯔꯝꯕꯅꯤ, ꯑꯗꯨꯕꯨ ꯃꯆꯥꯒꯤ ꯃꯩꯅ ꯆꯥꯛ ꯏꯁꯤꯡ ꯆꯪꯕ ꯅꯠꯇꯦ꯫ ꯂꯥꯏꯗꯣꯡ ꯄꯣꯛꯆꯕꯤ ꯃꯆꯥꯅꯨꯄꯤꯅꯤ꯫ ꯃꯄꯥ ꯃꯥꯒꯤ ꯊꯃꯣꯏꯗ ꯅꯨꯃꯤꯠ ꯊꯥꯒꯨꯝ ꯂꯥꯠꯂꯒ ꯊꯝꯖꯕꯤꯅꯤ꯫ ꯑꯗꯨꯕꯨ ꯃꯤꯒꯤ ꯁꯨꯃꯥꯡꯗ ꯂꯨꯍꯣꯡꯈꯤꯗꯧꯔꯦ꯫ ꯀꯔꯝꯕ ꯃꯄꯥ ꯑꯃꯒꯤ ꯊꯃꯣꯏꯅ ꯀꯥꯏꯔꯣꯏꯗꯒꯦ? ꯂꯣꯌꯥꯒꯤ ꯊꯃꯣꯏꯗꯤ ꯃꯁꯤꯡ ꯊꯣꯛꯅ ꯀꯥꯏꯔꯦ꯫ ꯉꯁꯤ ꯀꯥꯏꯔꯤꯕ ꯂꯣꯌꯥꯒꯤ ꯊꯃꯣꯏ ꯄꯣꯛꯂꯤꯕ ꯃꯄꯣꯛꯁꯤꯒꯤꯗꯤ ꯑꯃꯨꯛ ꯍꯟꯅ ꯇꯥꯏꯁꯤꯟꯕ ꯉꯝꯂꯔꯣꯏ꯫ ꯃꯤꯀꯨꯞꯇꯨꯗ ꯃꯥꯒꯤ ꯊꯋꯥꯏ ꯑꯣꯏꯖꯕꯤ ꯃꯆꯥꯅꯨꯄꯤ ꯃꯂꯌꯥꯅ ꯃꯄꯥ ꯑꯣꯏꯕ ꯃꯥꯒꯤ ꯃꯐꯝꯗ ꯀꯤꯖꯕ ꯑꯣꯏꯅꯖꯔꯝꯕꯗꯨ ꯃꯃꯤꯠꯇꯨꯗ ꯁꯪ ꯁꯪ ꯎꯔꯛꯏ꯫ ꯂꯣꯌꯥꯗꯣ ꯃꯥꯒꯤ ꯀꯥꯗ ꯑꯣꯐꯤꯁ ꯆꯠꯂꯝꯗꯥꯏꯒꯤ ꯌꯨꯅꯤꯐꯣꯔꯝꯗ ꯂꯩꯔꯤꯉꯩ ꯇꯥꯟꯖꯥꯗꯨꯗ ꯃꯂꯌꯥꯗꯣ ꯃꯣꯂꯤ ꯃꯣꯂꯤ ꯆꯪꯂꯒ ꯇꯨꯝꯂꯣꯝꯗꯒꯤ ꯂꯣꯌꯥꯗ ꯃꯈꯨꯠ ꯑꯅꯤꯗꯨꯅ ꯀꯣꯝꯂꯞ ꯀꯣꯜꯂꯛꯏ꯫ "ꯀꯅꯥꯅꯣꯅꯦ?" "ꯑꯩꯅꯦ ꯄꯥꯕꯨꯡ꯫" "ꯑꯩꯒꯤ ꯏꯆꯥꯇꯣꯝꯕꯤ ꯑꯣꯏꯔꯦ꯫ ꯏꯆꯥꯕꯨ ꯀꯔꯤ ꯍꯥꯏꯅꯤꯡꯒꯦꯅꯦ?" "ꯄꯥꯕꯨꯡ ꯑꯣꯐꯤꯁ ꯆꯠꯄꯗ ꯑꯩꯁꯨ ꯌꯥꯎꯒꯦ꯫" "ꯑꯦ, ꯀꯔꯤꯒꯤꯅꯣ ꯏꯆꯥꯇꯣꯝꯕꯤ?" "ꯑꯩ ꯁꯣꯅꯥꯈꯣꯏꯗ ꯊꯤꯟꯕꯤꯔꯝꯃꯨ꯫" "ꯏꯆꯥꯇꯣꯝꯕꯤ, ꯅꯪꯕꯨ ꯁꯣꯅꯥꯈꯣꯏꯗꯒꯤ ꯉꯔꯥꯡꯇ ꯂꯥꯛꯑꯒ ꯉꯁꯤ ꯑꯃꯨꯛ ꯆꯠꯀꯦ ꯍꯥꯏꯔꯤꯁꯦ ꯀꯔꯤꯒꯤꯅꯣ? ꯌꯨꯝꯗꯁꯨ ꯈꯔ ꯂꯩꯌꯨꯅꯦ ꯅꯪꯕꯣ꯫ ꯏꯄꯥꯅ ꯍꯜꯂꯛꯄꯗ ꯏꯆꯥ ꯂꯩꯔꯝꯗꯕꯁꯦ ꯏꯄꯥ ꯅꯨꯡꯉꯥꯏꯇꯦꯕ꯫ ꯃꯇꯝ ꯈꯔ ꯑꯃꯨꯛ ꯌꯨꯝꯁꯤꯗ ꯂꯩꯔꯣꯀꯣ꯫" "ꯇꯜꯂꯤ ꯀꯩꯁꯨ꯫ ꯌꯨꯝꯗ ꯏꯇꯣꯝꯇ ꯂꯩꯕ ꯇꯜꯂꯤ꯫ ꯁꯣꯅꯥꯈꯣꯏꯗ ꯂꯩꯔꯒ ꯍꯣꯔꯦꯟ ꯄꯥꯕꯨꯡꯅ ꯍꯜꯂꯛꯄꯗ ꯂꯧꯕ ꯆꯪꯉꯛꯑꯣ꯫" "ꯇꯣꯝꯕꯤ, ꯏꯄꯥ ꯋꯥ ꯍꯥꯏꯒꯦꯁꯦ꯫ ꯌꯨꯝꯗ ꯈꯔꯁꯨ ꯂꯩꯕ ꯇꯝꯃꯨ ꯀꯩꯗꯧꯔꯒꯦ? ꯅꯪ ꯇꯥꯝꯆꯧꯁꯨ ꯂꯩ, ꯅꯅꯝꯃ ꯑꯅꯤꯁꯨ ꯂꯩ꯫ ꯅꯅꯝꯃ ꯍꯣꯏꯒ ꯂꯩꯌꯨꯀꯣ꯫ ꯅꯃꯥꯁꯨ ꯀꯨꯏꯅ ꯆꯠꯄ ꯅꯠꯇꯦ꯫ ꯃꯥꯒꯤ ꯀ꯭ꯂꯥꯁ ꯂꯣꯏꯔꯒ ꯑꯗꯨꯝ ꯍꯟꯖꯔꯛꯄꯅꯤ꯫" "ꯑꯗꯨ ꯑꯣꯏꯔꯁꯨ ꯑꯩ ꯇꯜꯂꯤ꯫ ꯏꯅꯝꯃ ꯍꯣꯏꯒ ꯀꯔꯤ ꯋꯥꯔꯤ ꯁꯥꯟꯅꯗꯣꯏꯅꯣ?" "ꯁꯣꯅꯥꯂꯤꯒ ꯅꯕꯥꯅꯤꯒꯤ ꯋꯥꯔꯤꯁꯦ ꯂꯩꯈ꯭ꯔꯦꯗꯀꯣ꯫ ꯀꯔꯤ ꯋꯥꯔꯤꯅꯣꯕ ꯏꯆꯥ ꯑꯅꯤꯅ ꯁꯥꯟꯅꯗꯧꯔꯤꯁꯤꯕꯣ?" "ꯑꯁ, ꯑꯩꯈꯣꯏ ꯄꯥꯕꯨꯡꯁꯤꯗꯤ꯫ ꯑꯩ ꯁꯣꯅꯥꯂꯤꯒꯤꯗ ꯂꯩꯒꯦ꯫ ꯄꯥꯕꯨꯡ, ꯑꯩ ꯊꯤꯟꯕꯤꯔꯝꯃꯨꯀꯣ꯫ ꯍꯣꯔꯦꯟ ꯂꯧꯕ ꯂꯥꯛꯑꯣꯕ꯫" "ꯍꯣꯏ, ꯍꯣꯏ, ꯍꯣꯏ, ꯍꯣꯏ꯫ ꯑꯗꯣ ꯏꯆꯥꯗꯤ ꯌꯨꯝꯗ ꯂꯩꯔꯝꯃꯨꯀꯣ꯫ ꯍꯣꯔꯦꯟ ꯄꯥꯕꯨꯡꯅ ꯍꯜꯂꯛꯄꯗ ꯁꯣꯅꯥꯂꯤꯗꯣ ꯌꯨꯝꯗ ꯄꯨꯔꯛꯑꯒꯦ꯫ ꯌꯥꯔꯕꯣ?" "ꯍꯣꯏ ꯄꯥꯕꯨꯡ, ꯑꯗꯨ ꯑꯣꯏꯔꯁꯨ ꯌꯥꯏꯌꯦ꯫ ꯑꯗꯣ ꯑꯣꯐꯤꯁꯇꯤ ꯈꯔ ꯉꯟꯅ ꯍꯜꯂꯛꯑꯣ꯫" "ꯑꯣꯐꯤꯁ ꯇꯥꯏꯃꯤꯡ ꯂꯣꯏꯗꯅ ꯂꯥꯛꯄ ꯌꯥꯕ꯭ꯔꯣ?" "ꯑꯗꯨꯗꯤ ꯄꯥꯕꯨꯡ, ꯁꯣꯅꯥꯂꯤ ꯍꯥꯟꯅ ꯂꯧꯔꯝꯃꯨ꯫" "ꯑꯩꯒꯤ ꯏꯆꯥ ꯇꯣꯝꯕꯤꯒꯤ ꯅꯤꯡꯉꯥꯏꯁꯤꯗꯤ꯫ ꯍꯣꯏ, ꯍꯣꯏ, ꯍꯣꯏ꯫ ꯑꯣꯐꯤꯁ ꯆꯠꯇ꯭ꯔꯤꯉꯩꯗꯅꯦ ꯁꯣꯅꯥꯂꯤ ꯍꯥꯟꯅ ꯂꯧꯔꯝꯃꯒꯦ꯫" "ꯑꯗꯣ ꯄꯥꯕꯨꯡ, ꯑꯣꯐꯤꯁ ꯆꯠꯇ꯭ꯔꯤꯉꯩꯗ ꯁꯣꯅꯥ ꯍꯦꯛ ꯂꯧꯔꯝꯗ꯭ꯔꯕ, ꯄꯥꯕꯨꯡꯅ ꯑꯣꯐꯤꯁ ꯆꯠꯈꯤꯕ ꯉꯥꯏꯔꯒꯅꯦ ꯑꯩꯁꯨ ꯆꯠꯂꯗꯣꯏꯅꯤ꯫" "ꯃꯁꯤꯒꯤ ꯃꯔꯩꯁꯤꯗꯤꯕ꯫ ꯂꯩꯔꯝꯃꯨ, ꯂꯩꯔꯝꯃꯨ꯫ ꯏꯄꯥꯅꯦ ꯁꯣꯅꯥꯂꯤ ꯂꯧꯕꯤꯔꯨꯈꯤꯒꯦ꯫" ꯃꯂꯌꯥꯗꯣ ꯍꯔꯥꯎꯕꯅ ꯂꯣꯏꯔꯦ꯫ ꯃꯄꯥꯗ ꯀꯣꯜꯂꯤꯕꯗꯣ ꯊꯥꯗꯣꯛꯑꯒ ꯍꯥꯏꯔꯛꯑꯦ, "ꯄꯥꯕꯨꯡ, ꯆꯠꯂꯣꯕ, ꯆꯠꯂꯣꯕꯁꯦ, ꯁꯣꯅꯥꯂꯤ ꯂꯧꯔꯣꯕ꯫" "ꯃꯁꯤ ꯇꯧꯔꯤꯁꯤ ꯌꯦꯡꯉꯨꯅꯦ꯫ ꯄꯥꯕꯨꯡꯅ ꯂꯧꯔꯨꯅꯤ ꯍꯥꯏꯔꯗꯤ ꯍꯦꯛꯇ ꯂꯧꯔꯨꯔꯗꯕꯅꯤꯅꯦ꯫" ꯋꯥꯗꯣ ꯍꯥꯏꯔꯒ ꯂꯣꯌꯥꯗꯣ ꯃꯂꯌꯥꯒꯤ ꯃꯀꯣꯛꯇ ꯅꯨꯡꯁꯤꯅ ꯅꯥꯟꯕꯤꯔꯝꯃꯒ ꯁꯣꯅꯥꯂꯤ ꯂꯧꯕ ꯆꯠꯈ꯭ꯔꯦ꯫ ꯃꯂꯌꯥ ꯃꯆꯥꯅꯤ, ꯌꯥꯝ ꯄꯥꯝꯃꯨꯅ ꯊꯝꯖꯕꯅꯤ꯫ ꯃꯆꯥꯅꯨꯄꯤꯅ ꯀꯦꯖꯔꯝꯕ, ꯑꯣꯏꯅꯖꯔꯝꯕ ꯍꯧꯈ꯭ꯔꯕ ꯊꯧꯗꯣꯛꯁꯤꯡ ꯅꯤꯡꯁꯤꯡꯂꯨꯔꯒ ꯊꯃꯣꯏ ꯀꯥꯏꯅꯕꯒꯤ ꯃꯆꯥꯛ ꯑꯣꯏꯔꯔꯤ꯫ ꯃꯃꯥ ꯃꯄꯥ ꯑꯣꯏꯕꯁꯤꯡꯅ ꯆꯠꯊꯣꯛꯀꯗ ꯐꯥꯎꯕ ꯄꯥꯝꯃꯨꯅ ꯂꯣꯟꯅ ꯆꯦꯟꯅ ꯊꯝꯖꯩ ꯍꯥꯏꯕꯒꯤꯗꯃꯛꯇ ꯏꯆꯥ ꯍꯥꯏꯅ ꯀꯧꯅꯔꯤꯕꯅꯤ꯫ ꯑꯗꯨꯒꯨꯝꯂꯕ ꯃꯆꯥ ꯑꯣꯏꯕꯤ ꯃꯥꯅ ꯄꯨꯟꯁꯤꯒꯤ ꯑꯣꯏꯅ ꯃꯤꯠꯃꯥꯡꯗꯒꯤ ꯂꯥꯞꯈ꯭ꯔꯕꯗ ꯃꯃꯥ ꯃꯄꯥ ꯑꯣꯏꯕꯁꯤꯡꯒꯤ ꯊꯃꯣꯏꯗꯤ ꯑꯗꯨꯃꯛ ꯀꯥꯏꯍꯧꯕ ꯇꯥꯕꯅꯤ꯫ ꯂꯣꯌꯥꯗꯤ ꯀꯞꯂꯦ, ꯃꯈꯨꯠ ꯑꯅꯤꯗꯨꯅ ꯃꯃꯥꯏꯗꯨ ꯈꯨꯝꯂꯒ ꯃꯥꯒꯤ ꯃꯆꯥꯅꯨꯄꯤꯕꯨ ꯀꯧꯔꯒ ꯂꯣꯌꯥꯗꯨ ꯀꯞꯂꯦ꯫ "ꯏꯄꯥꯒꯤ ꯏꯕꯦꯝꯃ, ꯏꯄꯥꯒꯤ ꯃꯥꯂꯤꯅꯤ, ꯏꯆꯥꯅ ꯏꯍꯥꯟ ꯍꯥꯟꯅ ꯇꯥꯏꯕꯪ ꯈꯣꯡꯗꯥꯔꯛꯄ ꯃꯇꯝꯗ ꯑꯈꯪ ꯑꯍꯩꯁꯤꯡꯅ ꯃꯄꯥ ꯃꯃꯥꯒ ꯀꯨꯏꯅ ꯂꯩꯃꯤꯟꯅꯧ ꯇꯝꯂꯝꯗ꯭ꯔꯦ ꯅꯆꯥꯁꯦ꯫ ꯃꯇꯝ ꯑꯌꯥꯝꯕꯗ ꯅꯆꯥꯕꯨ ꯆꯦꯛꯁꯤꯟꯅ ꯁꯦꯟꯅꯕꯤꯌꯨ ꯍꯥꯏꯈꯤꯕꯅꯤ꯫ ꯑꯗꯨꯕꯨ ꯏꯄꯥꯒꯤ ꯏꯐꯝꯗ ꯏꯆꯥꯒ ꯂꯥꯞꯅꯕꯒꯤ ꯃꯇꯝꯗꯣ ꯏꯁꯣꯔ ꯃꯥꯅ ꯌꯧꯍꯟꯕꯤꯔꯦꯗꯅ꯫ ꯏꯄꯥꯒꯤ ꯇꯣꯝꯕꯤ, ꯉꯁꯤꯗꯤ ꯅꯨꯡꯁꯤꯔꯕꯤ ꯏꯆꯥꯒꯤ ꯏꯪ ꯏꯪ ꯂꯥꯎꯕꯤ ꯃꯥꯏꯊꯣꯡꯗꯣ ꯏꯄꯥꯒꯤ ꯃꯤꯠꯁꯤꯅ ꯎꯅ ꯎꯅ ꯎꯖꯕ ꯐꯪꯂꯣꯏꯗꯧꯔꯤ꯫ ꯅꯨꯡꯁꯤꯔꯕꯤ ꯏꯆꯥꯒꯤ ꯈꯣꯏꯊꯨꯝꯅꯔꯕ ꯈꯣꯟꯖꯦꯜ ꯏꯄꯥꯒꯤ ꯅꯥꯀꯣꯡꯁꯤꯅ ꯇꯥꯕ ꯐꯪꯂꯣꯏꯗꯧꯔꯤ꯫ ꯏꯄꯥ ꯏꯆꯥꯒꯤ ꯃꯔꯛꯇ ꯋꯥꯡꯂꯕ ꯆꯤꯛꯄꯜ ꯑꯃꯅ ꯁꯝꯕꯜ ꯈꯥꯈ꯭ꯔꯦ꯫ ꯈꯥꯔꯤꯕ ꯁꯝꯕꯜ ꯑꯁꯦ ꯏꯄꯥꯒꯤ ꯈꯨꯠꯅꯗꯤ ꯑꯃꯨꯛ ꯍꯟꯅ ꯊꯨꯗꯦꯛꯄ ꯉꯝꯂꯣꯏꯗꯧꯔꯤ꯫ ꯄꯥꯕꯨꯡꯒꯤ ꯃꯥꯂꯤꯅꯤ, ꯅꯪ ꯄꯥꯕꯨꯡꯕꯨꯗꯤ ꯋꯥꯔꯧꯒꯅꯨꯀꯣ꯫" ꯑꯁꯨꯝꯅ ꯂꯣꯌꯥꯗꯣ ꯆꯥꯒꯦ ꯇꯧꯔꯝꯕ ꯆꯥꯛꯇꯨ ꯆꯥꯔꯝꯗꯅ ꯀꯤꯆꯟꯗꯒꯤ ꯍꯧꯒꯠꯂꯒ ꯊꯣꯛꯈ꯭ꯔꯦ꯫ ꯂꯣꯌꯥ ꯊꯣꯛꯈ꯭ꯔꯕ ꯃꯇꯨꯡ ꯀꯃꯥꯂꯤꯅꯤꯗꯣ ꯃꯆꯥꯅꯨꯄꯥ ꯑꯍꯜ ꯃꯉꯥꯜꯗ ꯑꯣꯟꯁꯤꯜꯂꯛꯏ꯫ "ꯏꯃꯥꯒꯤ ꯃꯉꯥꯜ, ꯅꯆꯟꯗꯣ ꯅꯃꯥ ꯏꯕꯦꯝꯃ ꯔꯣꯃꯤꯂꯥꯅ ꯃꯆꯥ ꯁꯛꯅ ꯆꯥꯎꯅ ꯂꯨꯍꯣꯡꯈ꯭ꯔꯅꯤꯀꯣ꯫" "ꯏꯃꯥ꯫" ꯃꯥꯂꯦꯝꯅ ꯑꯃꯨꯛ ꯍꯥꯏꯔꯛꯏ, "ꯏꯃꯥ, ꯂꯥꯏꯗꯣꯡ ꯄꯣꯛꯆꯕꯤ ꯏꯆꯟꯒꯤ ꯃꯐꯝꯗ ꯊꯥꯡꯖꯤꯜꯂꯨꯕ ꯃꯄꯨꯡ ꯑꯍꯨꯝꯒꯤ ꯈꯣꯡꯊꯥꯡ ꯌꯥꯝꯅ ꯂꯥꯟꯈ꯭ꯔꯦ꯫ ꯑꯩꯈꯣꯏ ꯌꯥꯝ ꯁꯣꯏꯈ꯭ꯔꯦ, ꯏꯃꯥ꯫ ꯑꯩꯈꯣꯏꯒꯤ ꯑꯔꯥꯟꯕ ꯈꯣꯡꯊꯥꯡꯁꯦ ꯏꯁꯣꯔ ꯃꯥꯅ ꯐꯥꯎ ꯉꯥꯛꯄꯤꯔꯔꯣꯏ, ꯏꯃꯥ꯫" ꯋꯥꯗꯣ ꯍꯥꯏꯔꯝꯂꯒ ꯃꯥꯂꯦꯝꯗꯣ ꯆꯥꯛ ꯆꯥꯗꯅ ꯑꯗꯨꯃꯛ ꯊꯣꯛꯈ꯭ꯔꯦ꯫ ꯃꯉꯥꯜꯅ ꯑꯃꯨꯛ ꯍꯥꯏꯔꯛꯏ, "ꯏꯃꯥ, ꯃꯤꯑꯣꯏꯕ ꯑꯩꯈꯣꯏꯒꯤ ꯈꯣꯡꯊꯥꯡ ꯌꯥꯝ ꯂꯨꯔꯝꯂꯦ꯫ ꯇꯔꯥꯏ ꯇꯔꯥꯏ ꯈꯜꯂꯨꯕꯅꯤ꯫ ꯑꯗꯨꯕꯨ ꯑꯍꯜꯁꯤꯡꯒꯤ ꯄꯥꯎꯔꯧꯗ ꯊꯥꯡꯖꯤꯟꯕꯗꯤ ꯂꯥꯏ, ꯑꯗꯨꯕꯨ ꯊꯥꯡꯗꯣꯛꯄꯗꯤ ꯂꯨꯏ ꯍꯥꯏꯕꯗꯣ ꯅꯆꯥ ꯑꯩꯈꯣꯏꯗ ꯊꯣꯛꯂꯔꯤ꯫ ꯈꯪꯍꯧꯗꯕ ꯃꯤꯀꯨꯞꯇ ꯏꯆꯟꯒꯤ ꯃꯐꯝꯗ ꯊꯥꯡꯖꯤꯜꯂꯨꯕ ꯈꯣꯡꯊꯥꯡꯗꯨꯅ ꯉꯁꯤꯗꯤ ꯅꯆꯥꯕꯨ ꯑꯣꯜꯂꯔꯤ, ꯏꯃꯥ꯫ ꯑꯗꯨꯕꯨ ꯊꯥꯡꯖꯤꯟꯈꯤꯕ ꯈꯣꯡꯊꯥꯡꯁꯦ ꯑꯃꯨꯛ ꯍꯟꯅ ꯊꯥꯡꯗꯣꯛꯄꯗꯤ ꯅꯆꯥ ꯉꯝꯂꯔꯣꯏ꯫ ꯂꯨꯗ꯭ꯔꯥ ꯅꯆꯥꯁꯤꯡꯒꯤ ꯈꯣꯡꯊꯥꯡꯁꯤꯃ?" "ꯏꯃꯥꯒꯤ ꯃꯉꯥꯜ ꯏꯃꯥ ꯂꯣꯏꯅ ꯈꯪꯏ꯫ ꯏꯆꯥꯁꯤꯡ ꯑꯃꯠꯇ ꯂꯥꯟꯗꯦ꯫ ꯂꯥꯜꯂꯤꯕꯗꯤ ꯑꯆꯥꯎ ꯑꯔꯝ ꯄꯥꯝꯕꯤ, ꯑꯔꯪ ꯑꯔꯥꯛꯇ ꯉꯥꯎꯕꯤ, ꯃꯤꯕꯨ ꯀꯩꯁꯨ ꯂꯩꯇꯅ ꯈꯟꯕꯤ, ꯑꯩ ꯃꯉꯥꯏꯔꯦꯅ ꯆꯠꯆꯕꯤ ꯅꯃꯥ ꯑꯩꯅ ꯂꯥꯟꯕꯅꯤ꯫ ꯏꯆꯥꯁꯤꯡ ꯂꯥꯟꯗꯦ꯫ ꯅꯃꯥ ꯑꯩꯒꯤ ꯑꯄꯥꯝꯕꯗ ꯏꯆꯥꯁꯤꯡꯅ ꯇꯨꯡ ꯏꯟꯖꯕꯅꯤ꯫ ꯏꯆꯥ ꯂꯥꯟꯗꯦꯀꯣ꯫" ꯉꯥꯡꯅꯔꯤꯕ ꯋꯥꯁꯤꯡꯗꯣ ꯇꯥꯕꯗ ꯂꯥꯡꯉꯝꯕꯗꯤ ꯕꯤꯄꯤꯒ ꯄꯣꯛꯈꯥꯏꯔꯛꯀꯗꯧꯔꯦ꯫ ꯐꯝꯂꯝꯕꯗꯒꯤ ꯍꯧꯒꯠꯂꯦ, ꯑꯗꯨꯒ ꯃꯥꯒꯤ ꯅꯨꯄꯤ ꯔꯤꯅꯥꯗ ꯌꯦꯡꯂꯒ ꯍꯥꯏꯔꯦ, "ꯔꯤꯅꯥ, ꯏꯇꯩꯃꯒ ꯅꯕꯥꯅꯤꯅ ꯊꯦꯝꯂꯒ ꯏꯃꯥꯁꯦ ꯆꯥꯛ ꯄꯤꯖꯅꯕ ꯇꯧ꯫" ꯋꯥꯗꯣ ꯍꯥꯏꯔꯝꯂꯒ ꯂꯥꯡꯉꯝꯕꯁꯨ ꯊꯣꯛꯈ꯭ꯔꯦ꯫ ꯀꯃꯥꯂꯤꯅꯤꯒ ꯃꯉꯥꯜꯒꯁꯨ ꯇꯨꯃꯤꯟ ꯇꯨꯃꯤꯟꯅ ꯊꯣꯛꯅꯈ꯭ꯔꯦ꯫ ꯆꯥꯛꯇꯣ ꯑꯃꯠꯇ ꯆꯥꯅꯗ꯭ꯔꯦ꯫ ꯃꯧ ꯑꯍꯜ ꯁꯨꯅꯤꯒ ꯃꯧ ꯌꯥꯏꯃ ꯔꯤꯅꯥꯒꯗꯣ ꯇꯤꯉꯛ ꯇꯤꯉꯛ ꯌꯦꯡꯗꯨꯅ ꯂꯩꯍꯧꯏ꯫ ꯁꯨꯅꯤꯅ, "ꯀꯔꯤꯅꯣꯅꯦ ꯃꯣꯏ ꯃꯃꯥ ꯃꯆꯥꯁꯤꯕꯣ? ꯑꯁꯨꯛ ꯌꯥꯝꯅ ꯋꯥꯈꯜ ꯈꯟꯊꯗꯕꯁꯤꯕꯣ? ꯏꯃꯥꯁꯨꯅꯦ ꯈꯔꯗꯤ ꯍꯦꯟꯃꯜꯂꯤ꯫ ꯃꯆꯥꯅꯨꯄꯤꯗꯣ ꯁꯥꯎꯔꯤꯅꯤ ꯍꯥꯏꯗꯨꯅ ꯏꯟꯊꯣꯛꯏ꯫ ꯃꯕꯨꯡꯁꯤꯡꯁꯤꯁꯨ ꯑꯗꯨ ꯃꯉꯥꯏ, ꯃꯃꯥꯒ ꯆꯞ ꯃꯥꯟꯅꯩ꯫ ꯍꯥꯊꯅꯕ ꯑꯝꯇ ꯌꯥꯎꯗꯦ꯫ ꯃꯩ ꯍꯧꯅꯕ ꯉꯥꯛꯇꯅꯤ꯫ ꯃꯃꯥ ꯃꯆꯥ ꯃꯥꯟꯅꯔꯒ ꯏꯟꯊꯣꯛꯑꯕꯅꯤꯅ ꯏꯃꯥ ꯏꯕꯦꯝꯃ ꯔꯣꯃꯤꯂꯥꯅ ꯂꯧꯁꯤꯟꯈꯤꯕ ꯍꯥꯏꯕꯁꯤꯗꯤ ꯃꯁꯥꯅ ꯇꯥꯕꯅꯤ꯫ ꯃꯤꯒꯤ ꯁꯨꯃꯥꯡꯗ ꯂꯨꯍꯣꯡꯈꯤꯗꯧꯔꯦ ꯇꯥꯕꯗ ꯍꯧꯖꯤꯛꯇꯗ ꯃꯆꯥꯕꯨ ꯄꯥꯝꯃꯨꯔꯛꯏꯕ ꯃꯥꯜꯂꯤ꯫ ꯅꯨꯄꯥꯅꯦꯅ ꯂꯦꯝꯖꯈ꯭ꯔꯕ, ꯃꯇꯤꯛ ꯆꯥꯈ꯭ꯔꯕꯅꯤ꯫ ꯅꯨꯄꯥꯗ ꯅꯨꯄꯥꯅꯤ, ꯏꯕꯣꯆꯧꯕꯗꯣ꯫ ꯑꯗꯨꯕꯨ ꯂꯝꯖꯥ ꯁꯔꯥꯅꯤ, ꯄꯤꯇꯠ ꯄꯥꯇꯠꯄꯅꯤ, ꯃꯩꯈꯦꯠ ꯃꯔꯨ ꯑꯃꯈꯛꯅꯦꯅ ꯈꯦꯠꯇꯣꯛꯈ꯭ꯔꯒ ꯂꯣꯏꯔꯦ꯫ ꯄꯥꯝꯖꯩꯒ ꯄꯥꯝꯖꯗꯦꯒ ꯑꯃꯨꯛꯇꯣꯏꯕ꯫ ꯑꯗꯨꯒ ꯍꯧꯖꯤꯛꯅ ꯀꯞꯄꯒ ꯂꯥꯎꯕꯒ꯫ ꯄꯦꯜꯂꯕꯅꯤ ꯃꯣꯏ ꯃꯃꯥ ꯃꯆꯥꯁꯦ꯫" ꯔꯤꯅꯥꯅ ꯍꯥꯏꯔꯛꯏ, "ꯀꯔꯤ ꯍꯥꯏꯒꯗꯕꯅꯣ ꯈꯪꯗꯦꯗ ꯏꯆꯦ꯫ ꯆꯥꯛꯁꯤꯅ ꯊꯣꯡꯉ ꯊꯣꯡꯉꯒ ꯑꯝꯇ ꯆꯥꯅꯗꯦ꯫ ꯍꯧꯖꯤꯛꯅ ꯂꯣꯏꯅ ꯊꯣꯛꯅꯈ꯭ꯔꯦ꯫ ꯆꯥꯛ ꯏꯟꯁꯥꯡ ꯃꯌꯥꯝꯁꯦ ꯂꯣꯏꯅ ꯃꯥꯡꯉꯅꯤ꯫ ꯏꯃꯥꯁꯨ ꯏꯃꯥꯅꯤ, ꯃꯆꯥꯅꯨꯄꯥ ꯑꯍꯨꯝꯁꯤꯁꯨ ꯆꯞ ꯃꯥꯟꯅꯩ꯫ ꯏꯃꯥꯅ ꯆꯥꯎꯔꯦ, ꯃꯆꯥꯁꯤꯡꯅ ꯊꯦꯝꯖꯤꯟꯗꯦ꯫ ꯃꯆꯥꯁꯤꯡꯅ ꯆꯥꯎꯔꯦ, ꯏꯃꯥꯅ ꯊꯦꯝꯖꯤꯟꯗꯦ꯫ ꯃꯃꯥ ꯃꯆꯥ ꯆꯞ ꯃꯥꯟꯅꯔꯕꯅꯤꯅ ꯃꯧ ꯑꯩꯈꯣꯏꯅꯗꯤ ꯀꯔꯤ ꯍꯥꯏꯖꯕ ꯉꯝꯒꯅꯤ? ꯏꯆꯦ, ꯁꯤ ꯊꯣꯛꯑꯅꯤ ꯍꯥꯏꯕꯁꯦ ꯀꯔꯤꯒꯤ ꯈꯟꯗ꯭ꯔꯤꯅꯣ ꯈꯪꯗꯦ꯫ ꯃꯃꯥ ꯃꯆꯥꯒꯤ ꯉꯥꯏꯍꯥꯛ ꯉꯥꯏꯍꯥꯛꯀꯤ ꯅꯤꯡꯉꯛ ꯅꯤꯡꯉꯛꯄꯅ ꯆꯠꯅꯕ ꯌꯥꯕ ꯅꯠꯇꯦꯕ꯫ ꯋꯥꯈꯜ ꯈꯟꯊꯕ ꯋꯥꯠꯄꯅꯤꯅ ꯍꯧꯖꯤꯛꯇꯤ ꯀꯩ ꯊꯣꯛꯏꯁꯦ? ꯑꯗꯣ ꯏꯆꯦ, ꯏꯕꯥꯅꯤꯁꯦ ꯍꯧꯖꯤꯛꯁꯨ ꯆꯥꯛ ꯆꯥꯔꯣꯏꯗꯧꯔꯤꯔꯣ? ꯃꯃꯥ ꯃꯆꯥꯒꯤ ꯇꯨꯡ ꯏꯜꯂꯒ ꯆꯔꯥ ꯁꯨꯝ ꯍꯦꯜꯂꯁꯦ ꯍꯥꯏꯔꯣ? ꯀꯩꯗꯧꯕꯩ ꯍꯦꯟꯗꯣꯏꯅꯣ? ꯑꯩꯈꯣꯏꯕꯨ ꯔꯣꯕꯣꯠꯂꯣ? ꯀꯥꯟꯅꯗꯦꯁꯦ, ꯆꯥ ꯑꯗꯨꯝ ꯆꯥꯊꯣꯛꯑꯁꯤ꯫ ꯆꯔꯥ ꯁꯨꯝ ꯍꯦꯜꯂꯒꯅꯦ ꯂꯩꯕ ꯉꯝꯄꯣꯟꯇꯦ꯫ ꯆꯥꯅꯤꯡꯗꯕ ꯃꯣꯏ ꯆꯥꯗꯁꯅꯨ꯫ ꯏꯆꯤꯟ ꯏꯅꯥꯎꯗꯤꯅꯦ ꯆꯔꯥ ꯍꯦꯟꯒꯨꯝꯁꯦ꯫ ꯂꯥꯛꯑꯣ, ꯆꯥꯊꯣꯛꯁꯤ ꯂꯥꯛꯑꯣ꯫" "ꯍꯣꯏ ꯏꯆꯦ꯫" ꯑꯅꯤꯗꯨ ꯆꯥꯛꯇꯨ ꯆꯥꯃꯤꯟꯅꯔꯤ꯫ ꯅꯣꯡꯃ ꯅꯤꯅꯤ ꯍꯧꯈ꯭ꯔꯦ꯫ ꯃꯂꯌꯥꯒ ꯏꯕꯣꯆꯧꯕꯒ ꯂꯨꯍꯣꯡꯕ ꯅꯨꯃꯤꯠ ꯅꯛꯁꯤꯜꯂꯛꯄꯁꯤꯗ ꯅꯨꯄꯥ ꯃꯌꯨꯝꯒꯤꯁꯨ ꯅꯨꯄꯤ ꯃꯌꯨꯝꯒꯤꯁꯨ ꯕꯥꯔꯇꯣꯟ ꯆꯠꯄ ꯍꯧꯅꯔꯤ꯫ ꯔꯣꯃꯤꯂꯥꯒ ꯔꯤꯀꯤꯒꯅ ꯃꯂꯌꯥꯒꯤ ꯑꯋꯣꯡ ꯑꯋꯣꯟ ꯆꯥꯎꯅ ꯁꯤꯜ ꯂꯥꯡꯉꯤ꯫ ꯁꯅꯥꯍꯟꯕꯤꯁꯨ ꯃꯃꯧꯒꯤ ꯍꯥꯞꯄ ꯌꯥꯕ ꯃꯈꯩ ꯂꯥꯡꯁꯤꯟꯕ ꯂꯣꯏꯈ꯭ꯔꯦ꯫ ꯏꯕꯣꯆꯧꯕꯁꯨ ꯁꯪꯒ ꯆꯥꯎꯕꯅꯤꯅ ꯏꯟꯚꯤꯇꯦꯁꯟ ꯆꯠꯄꯒꯤ ꯑꯔꯣꯏ ꯑꯈꯝ ꯅꯥꯏꯗꯦ꯫ ꯑꯃꯇꯪ ꯆꯤꯠꯊꯕꯗ ꯋꯥꯔꯧꯗꯣꯏꯅꯤ꯫ ꯑꯗꯨꯅ ꯆꯤꯠꯊꯗꯅꯕ ꯌꯥꯝ ꯀꯨꯞꯅ ꯍꯣꯠꯅꯔꯤ꯫ ꯁꯣꯝꯗ ꯁꯣꯅꯥꯂꯤꯗꯣ ꯐꯤ ꯃꯌꯥꯝ ꯑꯃ ꯄꯨꯊꯣꯛꯑꯒ ꯁꯨꯕ ꯍꯧꯏ꯫ ꯋꯥꯆꯤꯡ ꯃꯦꯆꯤꯟꯗ ꯄꯨꯂꯞ ꯍꯥꯞꯆꯤꯜꯂꯒ ꯁꯨꯒꯗꯕꯁꯨ ꯃꯩ ꯂꯥꯛꯇꯕꯗꯨꯅ ꯐꯤ ꯃꯌꯥꯝꯗꯣ ꯃꯈꯨꯠꯅ ꯁꯨꯔꯤ꯫ ꯃꯂꯌꯥꯅ, "ꯁꯣꯅꯥ, ꯐꯤꯗꯣ ꯌꯥꯝ ꯌꯥꯝꯃꯤ, ꯅꯊꯟꯇ ꯋꯥꯅꯤ꯫ ꯁꯨꯃꯤꯟꯅꯁꯤ, ꯑꯩꯁꯨ ꯌꯥꯎꯕꯤꯒꯦꯕ꯫" "ꯁꯅꯥ ꯏꯕꯦꯝꯃ, ꯌꯥꯖꯔꯦꯀꯣ, ꯑꯩ ꯑꯗꯨꯝ ꯁꯨꯖꯒꯦ꯫ ꯅꯨꯡꯁꯥ ꯃꯔꯛꯁꯤꯗ ꯋꯥꯅꯕꯅꯤ꯫ ꯑꯩꯈꯣꯏ ꯁꯛꯊꯤꯕꯤ ꯍꯣꯏꯗꯤ ꯎꯔꯨꯝꯒꯤꯅꯦ, ꯍꯋꯥꯏ ꯃꯇꯣꯟꯅꯤꯅꯅꯦ, ꯅꯨꯡꯁꯥ ꯐꯨꯗꯠꯂꯒ ꯅꯥꯕꯤꯔꯗꯤ ꯅꯋꯥꯗꯨꯅ ꯑꯩꯉꯣꯟꯗꯅꯤ ꯇꯥꯏꯅꯗꯣꯏꯁꯦ꯫ ꯅꯍꯥꯟ ꯊꯤꯜꯂꯛꯄ ꯅꯨꯃꯤꯠꯇ ꯂꯥꯏꯚ ꯊꯥꯔꯨꯕꯒꯤ ꯇꯥꯏꯆꯧꯗꯣ ꯍꯧꯖꯤꯛ ꯐꯥꯎꯅꯦ ꯑꯩꯉꯣꯟꯗ ꯁꯥꯎꯔꯤꯕꯅꯤ꯫ ꯅꯨꯡꯁꯥ ꯃꯔꯛꯇ ꯐꯤ ꯁꯨꯍꯜꯂꯦꯒ ꯅꯥꯔꯦꯒ ꯍꯥꯏꯔꯨꯔꯗꯤ ꯁꯥꯎꯕꯅ ꯃꯩ ꯍꯧꯔꯅꯤ꯫ ꯑꯩꯁꯦ ꯖꯦꯜꯗ ꯅꯝꯁꯤꯟꯕꯤꯒꯦ ꯍꯥꯏꯔꯛꯇꯣꯏꯅꯤ꯫ ꯋꯥꯔꯁꯨ ꯋꯥꯅꯅꯦ ꯑꯩ ꯑꯗꯨꯝ ꯁꯨꯖꯒꯦ꯫" "ꯇꯥꯝꯆꯧꯅ ꯁꯥꯎꯔꯤꯗꯣ ꯆꯨꯝꯗ꯭ꯔꯣ? ꯅꯨꯄꯤ ꯊꯤꯜꯂꯛꯄꯕꯨ ꯀꯅꯥꯅ ꯂꯥꯏꯚ ꯊꯥꯅꯒꯦ?" "ꯍꯣ, ꯑꯩꯗꯤꯅꯦ, ꯁꯅꯥ ꯏꯕꯦꯝꯃ ꯊꯤꯜꯂꯛꯄꯗꯣ ꯂꯥꯏꯚ ꯌꯥꯝ ꯊꯤꯅ ꯊꯥꯅꯤꯡꯂꯨꯔꯦꯕ꯫ ꯑꯗꯨꯅ ꯊꯥꯗꯣꯛꯄꯅꯤꯗꯅ꯫ ꯑꯗꯨ ꯀꯔꯤ ꯀꯥꯏꯒꯦ? ꯁꯥꯎꯅꯤꯡꯈꯩ ꯁꯥꯎꯖꯁꯅꯨ꯫" "ꯐꯤꯗꯣ ꯁꯨꯃꯤꯟꯅꯁꯤꯃꯤ, ꯌꯥꯝ ꯌꯥꯝꯃꯦꯃꯤ ꯅꯪꯕꯣ꯫" "ꯇꯥꯅꯤꯡꯗꯦꯍꯦ, ꯅꯨꯡꯁꯥꯅꯒ ꯅꯨꯡꯁꯥ ꯁꯥꯕꯅꯦ꯫ ꯆꯠꯂꯣ, ꯎꯔꯨꯝꯗ ꯐꯝꯃꯨꯆꯣ꯫ ꯂꯨꯍꯣꯡꯉꯝꯗꯥꯏꯁꯤꯗꯅꯦ ꯀꯝꯄ꯭ꯂꯦꯛꯁꯟ ꯃꯥꯡꯅꯕꯅꯤ꯫ ꯅꯨꯡꯁꯥ ꯐꯨꯍꯟꯒꯅꯣ꯫ ꯃꯧ ꯑꯅꯧꯕꯤ ꯑꯣꯏꯗꯧꯔꯤꯕꯅꯤꯅꯅꯦ, ꯈꯨꯖꯤꯟ ꯐꯦꯡꯉꯒ ꯂꯩꯔꯣ꯫ ꯊꯣꯠ ꯊꯣꯠ ꯂꯥꯎꯕ ꯁꯅꯥ ꯈꯨꯠꯇꯣ ꯍꯌꯦꯡ ꯇꯥꯏꯆꯧꯒꯤ ꯐꯤ ꯁꯨꯅꯕ ꯆꯦꯔꯪꯅ ꯌꯣꯝꯁꯜꯂꯒ ꯊꯝꯃꯨꯆꯨꯋꯣ꯫" "ꯅꯪꯗꯤ ꯅꯨꯡꯁꯥ ꯁꯥꯗ꯭ꯔꯣ? ꯏꯇꯣꯝꯇꯔꯣ ꯁꯥꯗꯧꯔꯤꯁꯦ?" "ꯍꯣ, ꯑꯩꯗꯤꯅꯦ, ꯅꯨꯡꯁꯥ ꯁꯥꯔꯁꯨ ꯂꯩꯁꯥꯕꯤ ꯌꯨꯝꯒ ꯄꯥꯟꯒꯗꯕ ꯌꯥꯝ ꯋꯥꯠꯂꯤꯀꯣ꯫ ꯗꯥꯛꯇꯔꯒ ꯇꯝꯂꯨꯈꯤꯅꯤ꯫ ꯁꯣꯝꯗꯤ ꯑꯅꯧꯕꯤ ꯑꯣꯏꯗꯧꯔꯤꯕꯅꯤꯅ ꯍꯌꯦꯡ ꯃꯈꯥ ꯂꯩꯀꯥꯏꯒꯤ ꯃꯧ ꯂꯩꯁꯥꯕꯤ ꯃꯌꯥꯝ ꯑꯃ ꯃꯧ ꯌꯦꯡꯅꯕ ꯂꯥꯛꯄꯗ ꯃꯇꯤꯟ ꯇꯥꯍꯜꯂꯨ ꯍꯥꯏꯕꯤꯕꯩ ꯋꯥꯅꯤ꯫" "ꯑꯗꯨ ꯑꯣꯏꯔꯁꯨ ꯑꯩꯗꯤ ꯌꯥꯎꯅꯤ꯫" ꯃꯂꯌꯥꯗꯣ ꯄ꯭ꯔꯞ ꯄ꯭ꯔꯞ ꯆꯪꯁꯤꯜꯂꯒ ꯐꯤꯗꯨ ꯁꯨꯕ ꯌꯥꯎꯁꯤꯜꯂꯤ꯫ ꯑꯅꯤꯗꯣ ꯅꯣꯛ ꯅꯣꯛꯇꯅ ꯐꯤꯗꯨ ꯁꯨꯃꯤꯟꯅꯩ꯫ ꯃꯂꯌꯥꯗꯣ ꯅꯨꯡꯁꯥ ꯃꯔꯛꯇ ꯐꯤ ꯁꯨꯔꯨꯕꯗꯨꯗ ꯍꯥꯏꯕꯒ ꯇꯧꯕꯒ ꯅꯥꯔꯦ꯫ ꯅꯨꯃꯤꯗꯥꯡꯗꯣ ꯍꯧꯒꯠꯂꯛꯎ ꯍꯥꯏꯕ ꯌꯥꯗ꯭ꯔꯦ꯫ ꯐꯤꯚꯔ ꯇꯧꯏ꯫ "ꯏꯁ, ꯂꯥꯏꯕꯛꯁꯤꯗꯤ ꯌꯥꯝ ꯁꯥꯏꯅꯦ꯫ ꯑꯩꯅ ꯐꯤ ꯁꯨꯕꯗ ꯌꯥꯎꯒꯅꯨ ꯍꯥꯏꯗ꯭ꯔꯣ? ꯀꯩ ꯊꯣꯛꯏꯁꯦ?" "ꯁꯣꯅꯥ, ꯀꯣꯛꯁꯤ ꯌꯥꯝ ꯆꯤꯛꯏ꯫" "ꯆꯤꯛꯅꯤꯌꯦ꯫ ꯑꯩꯅ ꯉꯥꯡꯕ ꯇꯥꯕꯤꯗ꯭ꯔꯗꯤ ꯀꯣꯛꯇꯤ ꯆꯤꯛꯀꯗ꯭ꯔꯣ? ꯃꯅꯨꯡ ꯏꯀꯟ ꯍꯦꯛ ꯀꯜꯂꯗꯅ꯫" ꯁꯣꯅꯥꯂꯤꯗꯣ ꯄꯥꯏꯔꯤꯕ ꯐꯣꯟꯗꯣ ꯂꯣꯛ ꯍꯥꯡꯉꯒ ꯀ꯭ꯂꯤꯅꯤꯛꯇ ꯂꯩꯈꯤꯕ ꯃꯃꯥꯗ ꯀꯣꯜ ꯇꯧꯔꯒ ꯃꯂꯌꯥ ꯃꯁꯥ ꯉꯝꯗ꯭ꯔꯦ ꯍꯥꯏꯈ꯭ꯔꯦ꯫ ꯔꯣꯃꯤꯂꯥꯗꯨꯁꯨ ꯂꯥꯛꯑꯅꯤ ꯍꯥꯏꯔꯛꯏ꯫ "ꯏꯃꯥ ꯂꯥꯛꯑꯅꯤ꯫ ꯑꯗꯣ ꯀꯔꯤ ꯆꯥꯅꯤꯡꯉꯤ? ꯀꯔꯤ ꯁꯦꯝꯃꯛꯎꯒꯦ?" "ꯑꯩꯁꯦ ꯅꯥꯔꯤꯕꯅꯤ, ꯀꯩꯝꯇ ꯆꯥꯅꯤꯡꯗꯦ꯫ ꯅꯥꯗꯕ ꯅꯪ ꯑꯗꯨꯝ ꯆꯥꯎ꯫ ꯅꯥꯔꯀꯥꯟꯁꯤꯗ ꯀꯔꯤ ꯆꯥꯅꯤꯡꯒꯦ? ꯀꯣꯛꯅ ꯃꯔꯣꯜ ꯑꯃ ꯆꯤꯛꯄꯅꯤ꯫" ꯋꯥꯗꯣ ꯍꯥꯏꯔꯒ ꯃꯂꯌꯥ ꯆꯤꯟꯗ ꯄꯩꯊꯣꯛꯏ꯫ "ꯆꯥꯗꯕꯗꯤ ꯌꯥꯔꯣꯏꯗꯅ꯫ ꯑꯩꯈꯣꯏ ꯄꯂꯦꯝ ꯂꯥꯛꯑꯒ ꯍꯤꯗꯥꯛ ꯆꯥꯎ ꯍꯥꯏꯔꯛꯑꯅꯤ꯫ ꯀꯩꯝꯇ ꯆꯥꯗꯅ ꯍꯤꯗꯥꯛ ꯆꯥꯕꯗꯤ ꯌꯥꯔꯣꯏꯗꯕꯅꯤꯅ꯫ ꯑꯅꯥꯕꯅ ꯆꯥꯅꯕ, ꯑꯅꯥꯕ ꯃꯅꯝ ꯅꯝꯕ ꯕ꯭ꯔꯦꯗꯇꯣ ꯖꯦꯝꯁꯀ ꯏꯕꯥꯅꯤ ꯆꯠꯂꯒ ꯍꯥꯟꯅ ꯂꯩꯔꯨꯈꯤꯒꯦ꯫" "ꯂꯩꯔꯨꯅꯨꯀꯣ, ꯑꯩ ꯆꯥꯅꯤꯡꯗꯦꯕ꯫ ꯅꯪ ꯆꯥꯅꯤꯡꯂꯗꯤ ꯅꯪꯒꯤ ꯂꯩꯔꯒ ꯆꯥꯎ꯫ ꯑꯩꯒꯤ ꯑꯣꯏꯔꯗꯤ ꯌꯥꯔꯦ꯫" "ꯆꯥꯗꯕ ꯁꯨꯛꯌꯥ ꯌꯥꯔꯣꯏꯅ꯫ ꯅꯥꯔꯗꯤ ꯕ꯭ꯔꯦꯗ ꯆꯥꯒꯗꯕꯅꯤ, ꯆꯉꯥꯡꯒ꯫" ꯃꯂꯌꯥꯗꯣ ꯃꯀꯣꯛꯀ ꯆꯤꯛꯄꯅꯦ ꯁꯣꯅꯥꯂꯤꯒꯤ ꯀꯥꯔꯟꯗꯨꯗ ꯁꯥꯎꯅꯤꯡꯕꯅ ꯂꯣꯏꯔꯦ꯫ ꯍꯣꯏ ꯃꯥꯏꯒ ꯍꯥꯏꯔꯛꯇ꯭ꯔꯦ, ꯇꯨꯃꯤꯟ ꯂꯩꯈ꯭ꯔꯦ꯫ ꯁꯥꯎꯕꯨ ꯁꯥꯎꯔꯕ ꯇꯨꯃꯤꯟ ꯂꯩꯅꯕ ꯍꯥꯏꯕꯁꯤ ꯃꯥꯒꯤ ꯃꯊꯧꯅꯤ꯫ ꯉꯥꯏꯍꯥꯛ ꯂꯩꯔ ꯃꯇꯨꯡ ꯔꯣꯃꯤꯂꯥꯁꯨ ꯃꯂꯌꯥꯅ ꯂꯩꯔꯤꯕ ꯀꯥꯗꯨꯗ ꯄ꯭ꯔꯞ ꯄ꯭ꯔꯞ ꯆꯪꯂꯛꯏ꯫ "ꯏꯆꯥꯇꯣꯝꯕꯤ, ꯀꯩꯗꯧꯔꯦ ꯍꯥꯏꯕꯅꯣ?" "ꯃꯀꯣꯛ ꯆꯤꯛꯑꯦ ꯍꯥꯏꯕꯅꯤ ꯏꯃꯥ, ꯂꯥꯏꯕꯛꯁꯤꯁꯨ ꯌꯥꯝ ꯁꯥꯏ꯫" "ꯏꯃꯥ ꯌꯦꯡꯒꯦꯁꯦ, ꯀꯩꯁꯨ ꯇꯧꯔꯣꯏꯗ꯫" ꯔꯣꯃꯤꯂꯥꯅ ꯃꯂꯌꯥꯒꯤ ꯂꯥꯏꯕꯛꯇꯣ ꯄꯥꯏꯔꯒ ꯌꯦꯡꯉꯤ꯫ "ꯑꯦ, ꯁꯤꯗꯤ ꯌꯥꯝ ꯁꯥꯏꯅꯦ, ꯐꯤꯚꯔ ꯇꯧꯔꯦ꯫ ꯀꯔꯤꯒꯤꯅꯣ ꯅꯨꯡꯁꯥ ꯃꯔꯛꯇ ꯐꯤ ꯁꯨꯔꯨꯔꯤꯗꯨꯕꯣ? ꯅꯣꯏꯗ ꯐꯤ ꯁꯨꯕꯤꯌꯨ ꯍꯥꯏꯕ꯭ꯔꯣꯕ? ꯃꯩ ꯂꯥꯛꯑꯒ ꯁꯨꯔꯁꯨ ꯌꯥꯕꯗꯣ꯫" "ꯑꯩꯗꯤꯅꯦ, ꯌꯥꯎꯕꯤꯅꯣ ꯍꯥꯏꯕꯅꯤ꯫ ꯌꯥꯝ ꯌꯥꯎꯖꯅꯤꯡꯕ, ꯌꯥꯝ ꯁꯨꯅꯤꯡꯈꯣꯗꯅ ꯐꯤꯗꯣ꯫" "ꯍꯩ, ꯆꯠꯂꯨ, ꯁꯨꯝ ꯉꯥꯡꯗꯅ ꯂꯩꯔꯅꯨ꯫ ꯍꯤꯗꯥꯛ ꯊꯥꯗꯕ ꯌꯥꯔꯔꯣꯏ꯫ ꯆꯥꯛ ꯑꯁꯥꯕꯅꯦ ꯈꯔ ꯄꯤꯖꯔꯒ ꯍꯤꯗꯥꯛ ꯄꯤꯖꯔꯁꯤ꯫ ꯆꯥꯛ ꯂꯣꯏꯔꯕ꯭ꯔꯣ ꯑꯃꯨꯛꯇ ꯌꯦꯡꯂꯨꯔꯣ꯫ ꯏꯁꯤꯡ ꯑꯁꯥꯕ ꯈꯔꯒ ꯄꯨꯔꯛꯑꯣ꯫" ꯁꯣꯅꯥꯂꯤꯗꯣ ꯄ꯭ꯔꯞ ꯄ꯭ꯔꯞ ꯆꯦꯟꯕꯣꯏ ꯂꯥꯛꯄꯣꯏ ꯇꯧꯔꯒ ꯆꯥꯛꯈꯨꯝ ꯃꯥꯡꯂꯣꯝꯗ ꯆꯠꯈ꯭ꯔꯦ꯫ ꯑꯗꯨꯒ ꯆꯥꯛ ꯏꯁꯤꯡ ꯂꯨꯝꯕꯨ ꯂꯨꯝꯕꯨ ꯁꯥꯕꯗꯨꯒ ꯄꯨꯔꯒ ꯑꯃꯨꯛ ꯄ꯭ꯔꯞ ꯄ꯭ꯔꯞ ꯂꯥꯛꯏ꯫ ꯔꯣꯃꯤꯂꯥꯅ ꯃꯂꯌꯥꯗꯣ ꯍꯧꯒꯠꯍꯜꯂꯒ ꯐꯝꯍꯜꯂꯤ꯫ "ꯁꯦ ꯁꯦ, ꯆꯥꯛꯁꯤ ꯈꯔ ꯆꯥꯊꯣꯛꯑꯒꯅꯦ ꯍꯤꯗꯥꯛ ꯆꯥꯅꯕ꯫ ꯀꯩꯁꯨ ꯇꯧꯔꯣꯏꯗ ꯏꯆꯥꯁꯤꯗꯤ꯫" "ꯍꯣꯏ ꯏꯃꯥ꯫" ꯆꯥꯛꯇꯨ ꯈꯔ ꯄꯤꯖꯔꯒ ꯔꯣꯃꯤꯂꯥꯅ ꯃꯂꯌꯥꯗꯣ ꯍꯤꯗꯥꯛ ꯄꯤꯖꯔꯒ ꯄꯣꯊꯥꯍꯜꯂꯝꯃꯤ꯫ ꯅꯨꯃꯤꯠꯇꯨꯁꯨ ꯍꯧꯈꯤꯔꯝꯃꯤ꯫ ꯑꯌꯨꯛꯀꯤ ꯄꯨꯡ 5 ꯈꯔ ꯍꯦꯜꯂꯛꯄ ꯇꯥꯏꯃꯤꯡꯅꯤ꯫ ꯏꯕꯣꯆꯧꯕꯗꯣ ꯋꯥꯀꯤꯡ ꯆꯠꯂꯨꯔꯒ ꯍꯜꯂꯛꯄ ꯇꯥꯏꯃꯤꯡꯅꯤ꯫ ꯁꯅꯥꯍꯟꯕꯤꯗꯣ ꯑꯌꯨꯛꯀꯤ ꯀꯣꯔꯧꯒꯤ ꯄꯨꯖꯥ ꯂꯣꯏꯔꯒ ꯃꯆꯥꯅꯨꯄꯥ ꯍꯜꯂꯛꯄꯒ ꯆꯥꯅꯕ ꯀꯤꯆꯟꯗ ꯕ꯭ꯔꯦꯛꯐꯥꯁ ꯁꯦꯝꯂꯤ꯫ ꯏꯕꯣꯆꯧꯕꯁꯨ ꯍꯨꯃꯥꯡ ꯇꯞ ꯇꯞ ꯇꯥꯔꯒ ꯃꯃꯥꯒꯤ ꯃꯅꯥꯛꯇ ꯆꯪꯂꯛꯏ꯫ "ꯏꯃꯥ, ꯏꯁꯤꯡ ꯒ꯭ꯂꯥꯁ ꯑꯝꯇ ꯊꯛꯀꯦ꯫" ꯁꯅꯥꯍꯟꯕꯤꯗꯣ ꯐꯤꯜꯇꯔꯗꯒꯤ ꯏꯁꯤꯡꯗꯣ ꯒ꯭ꯂꯥꯁ ꯑꯃ ꯂꯧꯔꯒ ꯄꯤꯛ ꯊꯟꯅ ꯌꯥꯔꯒ ꯄꯤꯊꯛꯏ꯫ ꯃꯃꯥꯅ ꯄꯤꯔꯛꯂꯤꯕ ꯏꯁꯤꯡ ꯒ꯭ꯂꯥꯁꯇꯨ ꯂꯧꯔꯒ ꯒ꯭ꯔ ꯒ꯭ꯔ ꯊꯛꯆꯤꯜꯂꯤ꯫ ꯑꯗꯨꯒ ꯒ꯭ꯂꯥꯁꯇꯨ ꯇꯦꯕꯜ ꯃꯊꯛꯇ ꯑꯃꯨꯛ ꯊꯝꯃꯤ꯫ ꯂꯦꯝꯅ ꯂꯦꯞꯅ ꯗꯥꯏꯅꯤꯡ ꯇꯦꯕꯜ ꯃꯊꯛꯇ ꯂꯩꯔꯤꯕ ꯁꯦꯝꯗꯣ ꯑꯃ ꯂꯧꯔꯒ ꯑꯃꯨꯛ ꯆꯥꯏ꯫ ꯁꯦꯝꯗꯣ ꯆꯥꯕ ꯂꯣꯏꯔꯒ ꯂꯐꯣꯏꯗꯣ ꯑꯃ ꯂꯧꯔꯒ ꯑꯃꯨꯛ ꯆꯥꯏ꯫ ꯁꯅꯥꯍꯟꯕꯤꯗꯣ ꯃꯆꯥꯗ ꯌꯦꯡꯂꯒ, "ꯑꯆꯧꯕ꯫" "ꯀꯔꯤ ꯍꯥꯏꯒꯦ ꯏꯃꯥ?" "ꯏꯃꯧꯗꯣ ꯀꯔꯤ ꯇꯧꯔꯕꯅꯣ? ꯏꯃꯥꯒꯤ ꯃꯪꯗ ꯌꯥꯝꯅ ꯅꯨꯡꯉꯥꯏꯇꯅ ꯎꯔꯝꯃꯤꯗ꯫" "ꯑꯩꯈꯣꯏ ꯄꯂꯦꯝꯁꯤꯗꯤꯕ, ꯃꯪꯒꯤ ꯋꯥꯕꯨ ꯋꯥ ꯑꯣꯏꯅ ꯇꯧꯔꯗꯅ꯫ ꯍꯣ, ꯅꯃꯧꯗꯣ ꯂꯨꯍꯣꯡꯉꯝꯗꯥꯏꯒꯤ ꯃꯄꯨꯛꯅꯤꯡ ꯅꯨꯡꯁꯤꯗꯅ ꯌꯥꯝ ꯀꯞꯂꯝꯒꯅꯤ꯫ ꯀꯞꯄꯗꯤꯅꯦ, ꯅꯃꯧꯒꯤ ꯄꯔꯥꯅꯤꯗꯣ꯫ ꯑꯗꯨꯅ ꯏꯃꯥꯒꯤ ꯃꯪꯗ ꯎꯕ ꯑꯣꯏꯔꯝꯒꯅꯤꯕ꯫ ꯏꯃꯧꯅ ꯀꯞꯄꯗꯣ ꯏꯃꯥ ꯅꯨꯡꯉꯥꯏꯇꯦꯅꯦ꯫ ꯑꯆꯧꯕ, ꯐꯣꯟ ꯇꯧꯔꯒ ꯀꯔꯤꯝꯇ ꯅꯨꯡꯉꯥꯏꯇꯕ ꯇꯧꯔꯨꯅꯨ ꯍꯥꯏꯈꯣꯕ꯫" "ꯍꯣꯏ, ꯍꯥꯏꯈꯤꯒꯦ꯫ ꯑꯗꯣ ꯏꯃꯥ, ꯑꯩ ꯏꯔꯨꯖꯔꯨꯈꯤꯒꯦ, ꯑꯗꯨꯒ ꯀꯣꯟꯅ ꯍꯥꯏꯔꯒꯦ꯫ ꯏꯁꯥꯁꯦ ꯍꯨꯃꯥꯡꯅ ꯂꯣꯏꯔꯦꯕ꯫" "ꯆꯠꯂꯣ, ꯆꯠꯂꯣ, ꯍꯥꯟꯅ ꯂꯨꯊꯣꯛꯎꯔꯣ꯫ ꯏꯆꯥꯅ ꯆꯥꯅꯕꯅꯦ ꯏꯃꯥ ꯁꯦꯝꯕ ꯂꯣꯏꯔꯕꯅꯤ꯫" ꯏꯕꯣꯆꯧꯕꯗꯣ ꯊꯣꯛꯈ꯭ꯔꯦ꯫ ꯃꯥꯒꯤ ꯀꯥꯗ ꯆꯪꯂꯛꯑꯒ ꯐꯣꯟꯗꯣ ꯆꯥꯔꯖ ꯇꯧꯔꯝꯃꯤ, ꯑꯗꯨꯒ ꯋꯥꯁꯔꯨꯝꯗ ꯆꯪꯈ꯭ꯔꯦ꯫ ꯁꯣꯝꯗ ꯁꯣꯅꯥꯂꯤꯗꯣ ꯃꯂꯌꯥꯒꯤ ꯃꯅꯥꯛꯇ ꯆꯪꯂꯒ ꯐꯃꯨꯡ ꯃꯆꯤꯗꯨꯗ ꯐꯝꯊꯔꯝꯃꯤ꯫ "ꯃꯂꯤꯌꯥ, ꯌꯥꯗ꯭ꯔꯦ, ꯅꯁꯥꯗꯣ ꯍꯤꯛꯊꯔꯦ꯫" "ꯀꯩꯁꯨ ꯇꯧꯗ꯭ꯔꯦꯗ, ꯉꯔꯥꯡ ꯒꯨꯂꯤ ꯆꯥꯕꯗꯩ ꯐꯔꯦ꯫" "ꯑꯗꯨꯗꯤ ꯍꯧꯒꯠꯂꯣ, ꯋꯥꯁꯔꯨꯝꯗꯅꯦ ꯏꯁꯤꯡ ꯑꯁꯥꯕ ꯂꯩꯍꯧꯕꯅꯤ, ꯕ꯭ꯔꯁ ꯇꯧꯊꯣꯛꯎꯔꯣ꯫ ꯏꯔꯨꯗꯤ ꯂꯨꯖꯔꯨꯔꯅꯨ, ꯅꯁꯥꯗꯣ ꯉꯝꯗ꯭ꯔꯕꯅꯤꯅ꯫" ꯃꯂꯌꯥꯗꯣ ꯇꯞꯅ ꯍꯧꯒꯠꯂꯒ ꯋꯥꯁꯔꯨꯝ ꯂꯣꯝꯗ ꯆꯪꯈ꯭ꯔꯦ꯫ ꯕ꯭ꯔꯁ ꯇꯧꯕ ꯂꯣꯏꯔꯒ ꯑꯃꯨꯛ ꯆꯪꯂꯛꯏ, ꯑꯗꯨꯒ ꯐꯃꯨꯡꯗ ꯍꯤꯞꯊꯩ꯫ "ꯃꯂꯤꯌꯥ, ꯀꯔꯤ ꯆꯥꯅꯤꯡꯉꯦ? ꯀꯔꯤ ꯁꯦꯝꯃꯧꯒꯦ? ꯅꯪꯅ ꯆꯥꯅꯤꯡꯕꯗꯨ ꯁꯦꯝꯃꯛꯇꯣꯏꯅꯤ꯫" "ꯆꯉꯥꯡ ꯑꯣꯏꯅ ꯊꯛꯀꯦ꯫" "ꯑꯩ ꯆꯉꯥꯡ ꯑꯣꯏꯅ ꯂꯣꯟꯕꯤꯔꯝꯂꯒꯦ꯫ ꯑꯗꯣ ꯑꯩ ꯋꯥ ꯑꯃ ꯍꯥꯏꯒꯦ꯫" "ꯀꯩ ꯋꯥꯅꯣ ꯍꯥꯏꯌꯨ꯫" "ꯗꯗꯥꯒ ꯏꯅꯝꯃꯒꯁꯨ ꯗ꯭ꯌꯨꯇꯤ ꯆꯠꯈ꯭ꯔꯦ꯫ ꯏꯃꯥꯁꯨ ꯉꯁꯤꯗꯤ ꯏꯃꯔꯖꯦꯟꯁꯤꯅ ꯋꯥꯏ ꯆꯥꯏꯔꯦ꯫ ꯀ꯭ꯂꯤꯅꯤꯛ ꯃꯃꯥꯡꯁꯦ ꯒꯥꯔꯤꯅ ꯋꯥꯏ ꯆꯥꯏꯔꯦ꯫ ꯑꯗꯣ ꯑꯩꯁꯨ ꯍꯌꯦꯡ ꯅꯤꯠ ꯑꯦꯛꯖꯥꯝ ꯂꯩꯕꯅꯤꯅ ꯀꯣꯆꯤꯡ ꯁꯦꯟꯇꯔꯗ ꯆꯠꯇꯕ ꯌꯥꯔꯣꯏ꯫ ꯑꯗꯣ ꯅꯇꯣꯝꯇ ꯂꯩꯍꯧꯕ ꯅꯨꯡꯉꯥꯏꯒꯗ꯭ꯔꯥ? ꯇꯥꯏꯆꯧꯗ ꯍꯥꯏꯈ꯭ꯔꯣꯔꯥ?" "ꯑꯦ, ꯍꯥꯏꯔꯨꯅꯨꯀꯣ, ꯏꯇꯣꯝꯇ ꯑꯗꯨꯝ ꯂꯩꯍꯧꯒꯦ꯫ ꯖꯦꯝꯁꯁꯨ ꯂꯩꯔꯤꯁꯤꯗꯤ, ꯑꯩꯉꯣꯟꯗꯕꯨ ꯀꯅꯥꯅ ꯀꯩꯗꯧꯗꯣꯏꯅꯣ?" "ꯍꯣ, ꯌꯥꯔꯣꯏꯌꯦ꯫ ꯑꯁꯨꯛ ꯆꯥꯎꯕ ꯌꯨꯝꯁꯤꯗ ꯀꯃꯥꯏꯅ ꯅꯇꯣꯝꯇ ꯂꯩꯍꯧꯗꯣꯏꯅꯣ? ꯏꯃꯥꯁꯨ ꯉꯁꯤꯗꯤ ꯅꯪꯕꯨ ꯌꯦꯡꯁꯤꯟꯕꯤꯕ ꯁꯪꯉꯔꯣꯏ꯫ ꯖꯦꯝꯁ ꯂꯩꯔꯒ ꯀꯩꯗꯧꯗꯣꯏꯅꯣ? ꯃꯤ ꯃꯊꯧ ꯆꯤꯟꯈ꯭ꯔꯕ ꯑꯉꯥꯡꯅꯤ꯫ ꯏꯅꯦ ꯊꯥꯕꯂꯩꯁꯨ ꯆꯥꯛ ꯏꯁꯤꯡ ꯍꯣꯠꯅꯒꯗꯕꯅꯤꯅ ꯆꯥꯛꯈꯨꯝꯗ ꯑꯗꯨꯝ ꯂꯩꯈ꯭ꯔꯅꯤ꯫ ꯀꯥꯁꯤꯗ ꯅꯇꯣꯝꯇ ꯂꯩꯍꯧꯕꯗꯣ ꯑꯩ ꯅꯨꯡꯉꯥꯏꯇꯦꯕ꯫ ꯇꯥꯏꯆꯧ ꯇꯥꯔꯗꯤ ꯅꯇꯣꯝꯇ ꯂꯩꯍꯜꯂꯦꯅ ꯁꯥꯎꯕꯗ ꯂꯣꯏꯔꯅꯤ꯫ ꯑꯗꯣ ꯈꯪꯗꯦ, ꯑꯩꯗꯤ ꯇꯥꯏꯆꯧꯗ ꯍꯥꯏꯈ꯭ꯔꯅꯤ꯫" "ꯍꯥꯏꯔꯨꯅꯣ ꯃꯤ, ꯌꯥꯝ ꯀꯟꯅ ꯉꯝꯗꯕꯁꯨ ꯅꯠꯇꯦ꯫ ꯐꯔꯦ ꯃꯤ, ꯂꯥꯛꯑꯒ ꯁꯨꯔꯨ ꯁꯨꯔꯨ ꯂꯩꯔꯒ ꯂꯩꯗꯧꯔꯤꯗꯣ ꯇꯥꯝꯆꯧꯅ ꯗꯥ ꯔꯤꯀꯤꯒꯤ ꯃꯃꯥꯡꯗ꯫ ꯑꯗꯣ ꯑꯩ ꯏꯀꯥꯏꯌꯦꯕ, ꯍꯥꯏꯔꯨꯅꯣꯕ꯫" "ꯂꯩꯖꯍꯧꯔꯣ ꯑꯗꯨꯗꯤ, ꯃꯅꯝ ꯏꯀꯟ ꯍꯦꯛ ꯀꯜꯂꯗꯅ꯫ ꯅꯋꯥꯗꯣ ꯀꯧꯕꯤꯒꯦ ꯍꯥꯏꯕꯅꯤ, ꯌꯥꯗ꯭ꯔꯒ ꯇꯣꯛꯆꯔꯦꯗꯅ꯫" "ꯍꯣ, ꯀꯅꯥꯁꯨ ꯀꯧꯕꯤꯌꯨ ꯍꯥꯏꯗꯦ꯫ ꯀꯩꯁꯨ ꯇꯧꯗꯕ ꯑꯩꯁꯦ ꯅꯪꯅ ꯅꯝꯗꯨꯅ ꯅꯥꯍꯟꯗꯧꯔꯦ꯫ ꯃꯤ ꯑꯩꯅ ꯏꯀꯥꯏꯔꯤꯁꯤꯗꯤ ꯅꯪꯅ ꯈꯪꯕ ꯅꯠꯇꯦ꯫" "ꯑꯣ, ꯌꯥꯝ ꯏꯀꯥꯏꯈꯤꯕꯒꯤ ꯋꯥꯅꯤꯅꯦ꯫ ꯆꯦꯟꯕꯗꯨꯗꯤ ꯏꯀꯥꯏꯗꯕ, ꯅꯨꯃꯤꯠ ꯅꯤꯅꯤ ꯅꯋꯥꯒ ꯂꯩꯃꯤꯟꯅꯕꯗꯨꯗꯤ ꯏꯀꯥꯏꯗ꯭ꯔꯒ, ꯍꯧꯖꯤꯛꯅ ꯌꯥꯝ ꯂꯥꯟꯖꯗꯕꯤ ꯏꯀꯥꯏ ꯊꯤꯒꯟꯕꯤꯒ ꯁꯥꯔꯗꯅ꯫ ꯏꯀꯥꯏꯍꯧꯔꯣ, ꯏꯀꯥꯏꯍꯧꯔꯣ꯫ ꯑꯩ ꯆꯥ ꯂꯣꯟꯕꯤꯔꯨꯈꯤꯒꯦ꯫ ꯆꯥꯗꯣ ꯊꯛꯑꯒꯅꯦ, ꯏꯀꯥꯏꯕꯗꯣ ꯈꯔ ꯐꯔꯛꯄ꯭ꯔꯥ ꯌꯦꯡꯅꯕ꯫" ꯋꯥꯗꯣ ꯍꯥꯏꯔꯝꯂꯒ ꯁꯣꯅꯥꯂꯤꯗꯣ ꯀꯥꯗꯩ ꯊꯣꯛꯈ꯭ꯔꯦ꯫ ꯃꯂꯌꯥꯗꯤ ꯇꯨꯃꯤꯟ ꯌꯦꯡꯗꯨꯅ ꯅꯣꯛꯍꯧꯔꯤ꯫ ꯅꯟꯗꯅꯤ ꯁꯣꯅꯥꯂꯤꯗꯣ ꯆꯥ ꯂꯣꯟꯅ ꯂꯣꯟꯅ ꯃꯥꯒꯤ ꯐꯣꯟꯗꯣ ꯑꯣꯟ ꯇꯧꯔꯒ ꯏꯕꯣꯆꯧꯕꯗ ꯀꯣꯜ ꯇꯧꯔꯤ꯫ ꯑꯗꯨꯕꯨ ꯄꯥꯏꯔꯛꯇ꯭ꯔꯦ꯫ ꯁꯣꯅꯥꯁꯨ ꯍꯟꯖꯤꯟ ꯍꯟꯖꯤꯟ ꯇꯧꯁꯤꯟꯕꯅꯤ, ꯑꯗꯨꯕꯨ ꯄꯥꯏꯔꯛꯇ꯭ꯔꯦ꯫ "ꯀꯩꯅꯣ ꯇꯥꯏꯆꯧꯁꯤꯕꯣ? ꯐꯣꯟ ꯑꯁꯨꯛ ꯌꯥꯝ ꯇꯧꯕꯕꯨ ꯁꯨꯛꯄꯥꯏ ꯄꯥꯏꯔꯛꯇꯦ ꯃꯤ꯫ ꯀꯃꯥꯏꯅ ꯇꯧꯔꯤꯖꯥꯠꯅꯣ ꯈꯪꯗꯦ꯫ ꯇꯧꯔꯔꯣꯏꯒꯦꯗ, ꯀꯣꯜ ꯕꯦꯛ ꯃꯥꯏ ꯇꯧꯖꯔꯛꯑꯁꯤꯅꯤ꯫" ꯁꯣꯅꯥꯂꯤꯗꯣ ꯐꯣꯟ ꯇꯧꯔꯨꯗ꯭ꯔꯦ, ꯆꯥ ꯂꯣꯜꯂꯤꯕꯗꯨꯗ ꯃꯥꯏ ꯑꯣꯟꯁꯤꯟꯈ꯭ꯔꯦ꯫ ꯁꯣꯝꯗ ꯏꯕꯣꯆꯧꯕꯗꯣ ꯋꯥꯁꯔꯨꯝꯗꯒꯤ ꯊꯣꯛꯂꯛꯑꯒ ꯃꯥꯒꯤ ꯀꯥꯗ ꯆꯪꯂꯛꯏ꯫ ꯃꯤꯔꯔ ꯃꯃꯥꯡꯗ ꯂꯦꯞꯂꯒ ꯃꯁꯥꯗꯣ ꯇꯥꯋꯦꯜ ꯃꯆꯥ ꯑꯃꯅ ꯇꯩꯊꯣꯛꯏ꯫ ꯃꯁꯝꯗꯣ ꯁꯤꯠ ꯅꯥꯟꯅ ꯑꯃꯨꯛ ꯍꯥꯠꯇꯣꯛꯑꯒ ꯎꯄꯨꯗꯒꯤ ꯐꯤꯔꯣꯜ ꯂꯧꯊꯣꯛꯑꯒ ꯑꯃꯨꯛ ꯁꯦꯠꯆꯤꯜꯂꯤ꯫ ꯃꯁꯥꯗ ꯇꯩꯕ ꯌꯥꯕ, ꯆꯥꯏꯕ ꯌꯥꯕ ꯀꯔꯤ ꯀꯔꯤꯅꯣ ꯆꯥꯏꯁꯤꯜꯂꯕ ꯃꯇꯨꯡ ꯆꯥꯔꯖ ꯁꯤꯜꯂꯤꯕ ꯐꯣꯟꯗꯣ ꯂꯧꯔꯒ ꯑꯣꯟ ꯇꯧꯏ꯫ ꯑꯗꯨꯕꯨ ꯁꯣꯅꯥꯂꯤꯒꯤ ꯃꯤꯁ ꯀꯣꯜ ꯃꯌꯥꯝꯗꯣ ꯎꯔꯨꯕꯗ ꯏꯕꯣꯆꯧꯕꯗꯣ ꯁ꯭ꯋꯥꯏ ꯂꯥꯎꯏ꯫ ꯁꯣꯅꯥꯂꯤꯗ ꯀꯣꯜ ꯁꯠ ꯇꯧꯁꯤꯜꯂꯛꯏ꯫ ꯁꯣꯅꯥꯂꯤꯁꯨ ꯐꯣꯟꯗꯣ ꯐꯠ ꯄꯥꯏꯈꯠꯂꯛꯏ꯫ "ꯍꯜꯂꯣ, ꯐꯣꯟ ꯑꯗꯨ ꯌꯥꯝ ꯇꯧꯕꯕꯨ ꯁꯨꯛꯄꯥꯏ ꯄꯥꯏꯔꯛꯇꯦ꯫ ꯀꯥꯏ ꯂꯩꯔꯨꯒꯦ ꯇꯥꯏꯆꯣ?" "ꯏꯔꯨꯖꯔꯨꯕꯅꯤ, ꯐꯣꯟꯗꯤ ꯆꯥꯔꯖ ꯁꯤꯜꯂꯝꯕ꯫ ꯊꯣꯛꯂꯛꯄꯗ ꯅꯪꯒꯤ ꯃꯤꯁ ꯀꯣꯜ ꯃꯌꯥꯝ ꯑꯃ ꯂꯩꯔꯝꯕꯁꯤ ꯎꯕꯗ ꯑꯩꯗꯤ ꯄꯥꯈꯠꯂꯨꯔꯦꯗꯅ꯫ ꯀꯩꯗꯧꯕ ꯌꯥꯎꯔꯒꯦ?" "ꯇꯥꯏꯆꯥ, ꯃꯂꯌꯥꯗꯣ ꯃꯁꯥ ꯉꯝꯗ꯭ꯔꯦ꯫" ꯍꯥ, ꯃꯥꯕꯣ? ꯀꯩ ꯑꯣꯏꯅ ꯉꯝꯗ꯭ꯔꯤꯅꯣ? ꯈꯪꯗꯦ ꯇꯥꯏꯆꯥ, ꯉꯔꯥꯡꯗꯒꯤꯅꯤ ꯆꯥꯛ ꯑꯝꯇ ꯆꯥꯎ ꯌꯥꯗꯦ꯫ ꯏꯕꯣꯆꯧꯕꯗꯣ ꯍꯣꯏ ꯃꯥꯏꯒ ꯑꯝꯇ ꯍꯥꯏꯔꯝꯗꯦ, ꯐꯣꯟꯗꯣ ꯐꯠ ꯀꯛꯈ꯭ꯔꯦ꯫ ꯃꯂꯌꯥ ꯅꯥꯔꯦ ꯍꯥꯏꯕꯗꯨꯗ ꯃꯥ ꯄꯟꯊꯔꯝꯗ꯭ꯔꯦ꯫ ꯇꯦꯕꯜ ꯃꯊꯛꯇ ꯂꯩꯔꯤꯕ ꯒꯥꯔꯤ ꯁꯣꯗꯣ ꯂꯧꯔꯒ ꯄ꯭ꯔꯞ ꯄ꯭ꯔꯞ ꯊꯣꯔꯛꯂꯦ꯫ ꯁꯅꯥꯍꯟꯕꯤꯗꯣ ꯃꯆꯥꯅꯨꯄꯥ ꯊꯣꯛꯂꯛꯄ ꯉꯥꯏꯔꯒ ꯂꯩꯔꯝꯕꯅꯤ꯫ ꯏꯕꯣꯆꯧꯕ ꯊꯣꯛꯂꯛꯄ ꯎꯕꯗ ꯍꯥꯏꯔꯛꯏ, "ꯑꯆꯧꯕ, ꯂꯥꯛꯑꯣ ꯂꯥꯛꯑꯣ, ꯕ꯭ꯔꯦꯛꯐꯥꯁꯁꯦ ꯆꯥꯊꯣꯛꯑꯣ ꯂꯥꯛꯑꯣ, ꯏꯪꯈ꯭ꯔꯅꯤꯌꯦ꯫" ꯏꯕꯣꯆꯧꯕ ꯃꯃꯥꯗ ꯑꯣꯟꯁꯤꯜꯂꯒ ꯇꯥꯍꯥ ꯇꯥ ꯍꯥꯏꯔꯛꯏ, "ꯏꯃꯥ, ꯑꯩ ꯈꯔ ꯊꯨꯔꯦ, ꯕ꯭ꯔꯦꯛꯐꯥꯁ ꯆꯥꯔꯣꯏꯒꯦ, ꯏꯃꯥ ꯆꯥꯊꯣꯛꯄꯤꯔꯣ꯫" "ꯍꯩꯃꯥ, ꯀꯗꯥꯏꯗ ꯑꯃꯨꯛ ꯆꯠꯇꯣꯏꯅꯣ? ꯕ꯭ꯔꯦꯛꯐꯥꯁꯁꯦ ꯈꯔ ꯆꯥꯁꯤꯟꯈꯣꯅꯦ꯫" "ꯌꯥꯔꯦ ꯏꯃꯥ, ꯑꯩ ꯆꯥꯔꯣꯏꯒꯦ꯫" ꯋꯥꯗꯣ ꯍꯥꯏꯔꯝꯂꯒ ꯏꯕꯣꯆꯧꯕꯗꯣ ꯍꯥꯊꯨ ꯍꯥꯊꯨ ꯊꯣꯛꯈ꯭ꯔꯦ꯫ "ꯏꯍꯦ, ꯑꯣꯟꯊꯣꯛꯄ ꯃꯤꯅꯤꯗ, ꯀꯔꯤꯃꯠꯇ ꯆꯥꯗꯅ ꯆꯠꯈ꯭ꯔꯦꯅꯦꯁꯦ꯫ ꯐꯅ ꯆꯤꯟꯕ ꯊꯕꯛ ꯂꯩꯔꯁꯨ ꯈꯔ ꯆꯥꯔ ꯆꯠꯈ꯭ꯔꯗꯤ ꯐꯗꯧꯕ꯫" ꯏꯕꯣꯆꯧꯕꯗꯣ ꯒꯦꯔꯦꯖꯇ ꯂꯩꯔꯤꯕ ꯒꯥꯔꯤꯗꯣ ꯊꯧꯗꯣꯛꯑꯒ ꯊꯣꯛꯈ꯭ꯔꯦ꯫ ꯁꯣꯝꯗꯅ ꯁꯣꯅꯥꯂꯤꯗꯣ ꯅꯣꯡꯃꯤ ꯅꯣꯡꯃꯤ ꯆꯥꯗꯣ ꯍꯩꯅ ꯍꯩꯅ ꯃꯆꯤꯟꯗꯁꯨ ꯂꯦꯞꯇꯦ꯫ "ꯀꯝꯗꯧꯏ ꯇꯥꯏꯆꯧ? ꯇꯞ ꯇꯥꯈꯩ ꯍꯩꯖꯤꯟꯈ꯭ꯔꯦꯗꯣ꯫ ꯁꯣꯏꯗꯅ ꯂꯥꯛꯑꯅꯤ꯫" ꯆꯉꯥꯡ ꯀꯞ ꯑꯃꯒ ꯁꯦꯟꯋꯤꯆꯀ ꯇ꯭ꯔꯦ ꯑꯃꯗ ꯍꯥꯞꯂꯒ ꯁꯣꯅꯥꯗꯣ ꯃꯥꯒꯤ ꯀꯥꯗ ꯑꯃꯨꯛ ꯀꯥꯔꯛꯂꯦ꯫ ꯐꯃꯨꯡꯒꯤ ꯅꯥꯀꯟꯗ ꯂꯩꯔꯤꯕ ꯇꯦꯕꯜꯗꯨꯗ ꯇ꯭ꯔꯦꯗꯨ ꯊꯝꯃꯤ, ꯑꯗꯨꯒ ꯃꯂꯌꯥꯗ ꯑꯃꯨꯛ ꯑꯣꯟꯁꯤꯜꯂꯛꯏ꯫ "ꯏꯀꯥꯏ ꯃꯄꯤ, ꯍꯧꯒꯠꯂꯣꯗꯅ꯫ ꯆꯉꯥꯡ ꯊꯛꯀꯦ ꯍꯥꯏꯗꯥꯏꯅꯦ? ꯍꯥꯎꯅ ꯂꯣꯟꯕꯤꯔꯕꯅꯦꯁꯦ, ꯊꯛꯊꯔꯣ꯫ ꯅꯪꯅ ꯌꯥꯝ ꯄꯥꯝꯖꯕ ꯁꯦꯟꯋꯤꯆꯇꯨꯁꯨꯅꯦ ꯁꯦꯝꯕꯤꯔꯛꯑꯕꯅꯦ꯫ ꯃꯍꯥꯎ ꯌꯦꯡꯕꯤꯔꯣ꯫" ꯃꯂꯌꯥꯗꯣ ꯍꯤꯞꯂꯝꯕꯗꯒꯤ ꯍꯧꯒꯠꯂꯛꯏ, ꯑꯗꯨꯒ ꯐꯃꯨꯡꯗꯨꯗ ꯃꯈꯣꯡꯗꯣ ꯌꯥꯟꯊꯔꯒ ꯐꯝꯃꯤ꯫ ꯆꯉꯥꯡ ꯀꯞꯇꯣ ꯍꯥꯟꯅ ꯂꯧꯔꯒ ꯊꯛꯏ꯫ "ꯁꯦꯟꯋꯤꯆꯇꯨꯁꯨ ꯆꯥꯔꯣꯗꯅ꯫" "ꯆꯥꯒꯦ꯫" ꯃꯂꯌꯥꯗꯣ ꯁꯦꯟꯋꯤꯆꯇꯨ ꯑꯃꯨꯛ ꯂꯧꯔꯒ ꯆꯥꯕ ꯍꯧꯏ꯫ "ꯍꯥꯎꯕ꯭ꯔꯥ?" "ꯍꯥꯎꯏ꯫" "ꯆꯥꯔꯣ, ꯆꯥꯔꯣ, ꯂꯣꯏꯅ ꯆꯥꯊꯣꯛꯑꯣ꯫ ꯉꯔꯥꯡꯁꯨ ꯆꯥꯛ ꯏꯆꯥ ꯆꯥꯗꯦ ꯇꯧꯔꯤꯕ꯫" "ꯍꯣꯏ꯫" "ꯑꯗꯨꯗꯤ ꯑꯩ ꯊꯣꯛꯂꯨꯈꯤꯒꯦꯀꯣ, ꯑꯃꯨꯛ ꯀꯥꯔꯛꯀꯦ꯫" ꯁꯣꯅꯥꯂꯤꯗꯨ ꯊꯣꯛꯂꯒꯦꯅ ꯃꯃꯥꯏꯗꯨ ꯐꯠ ꯂꯩꯊꯣꯔꯛꯄꯅꯤ, ꯑꯗꯨꯕꯨ ꯈꯪꯄ꯭ꯔꯦꯛ ꯈꯪꯉꯤ꯫ "ꯍꯩꯃꯥ, ꯇꯥꯏꯆꯥ, ꯌꯥꯝ ꯊꯨꯏꯌꯦ꯫ ꯀꯔꯝ ꯀꯥꯟꯗ ꯂꯥꯛꯏꯅꯣ?" ꯏꯕꯣꯆꯧꯕꯗꯣ ꯊꯣꯡꯖꯤꯟꯗꯨꯗ ꯀꯥꯟꯁꯤꯜꯂꯛꯏ꯫ "ꯑꯦ, ꯇꯥꯏꯆꯥ, ꯊꯨꯃꯟꯗ꯭ꯔꯣ? ꯁꯤꯗ ꯂꯦꯞꯄꯒ ꯂꯩꯔꯝꯃꯤꯁꯤꯕꯣ? ꯑꯩꯗꯤ ꯍꯥꯏꯈꯤꯕꯗ ꯉꯥꯏꯔꯤ꯫" "ꯀꯌꯥꯝ ꯂꯥꯞꯄ ꯂꯝꯅꯣ ꯁꯤꯕꯣ, ꯑꯁꯨꯛ ꯅꯛꯄꯁꯤꯕꯣ? ꯑꯗꯣ ꯅꯣꯏ ꯐ꯭ꯔꯦꯟꯁꯤꯕꯨ ꯀꯔꯤ ꯑꯣꯏꯅ ꯉꯝꯗ꯭ꯔꯤꯅꯣ? ꯌꯥꯝ ꯍꯥꯎꯅꯁꯨ ꯆꯥꯔꯤ, ꯑꯅꯥꯕꯕꯨ ꯃꯥꯟꯗꯦꯅꯦ꯫" ꯁꯣꯅꯥꯂꯤꯗꯨ ꯅꯣꯛꯂꯛꯏ, ꯑꯗꯨꯒ ꯍꯥꯏꯔꯛꯏ, "ꯈꯪꯗꯦ, ꯃꯁꯥꯗ ꯑꯣꯏꯅ ꯍꯪꯉꯨ꯫" ꯏꯕꯣꯆꯧꯕꯗꯣ ꯃꯂꯌꯥꯗ ꯌꯦꯡꯂꯒ ꯍꯥꯏꯔꯛꯏ, "ꯃꯂꯌꯥ, ꯅꯁꯥ ꯉꯝꯗꯦ ꯍꯥꯏꯔꯤꯗꯣ ꯀꯔꯤ ꯑꯣꯏꯅ ꯉꯝꯗ꯭ꯔꯤꯅꯣ?" ꯃꯂꯌꯥꯗꯣ ꯏꯕꯣꯆꯧꯕ ꯆꯪꯂꯛꯄꯗꯨꯗ ꯁꯦꯟꯋꯤꯆ ꯆꯥꯔꯝꯕꯗꯣ ꯏꯀꯥꯏꯔ ꯃꯥꯜꯂꯦ꯫ ꯆꯥꯕꯗꯣ ꯂꯦꯞꯄꯒ ꯇꯨꯃꯤꯟ ꯂꯩꯕꯅꯤ꯫ ꯏꯕꯣꯆꯧꯕꯅ ꯍꯪꯂꯛꯄꯗꯨꯗ ꯃꯂꯌꯥꯗꯣ ꯇꯞꯅ ꯑꯗꯨꯃꯛ ꯄꯥꯎꯈꯨꯝ ꯄꯤꯔꯛꯏ꯫ "ꯅꯥꯗꯤꯌꯦ ꯇꯥꯝꯆꯧ, ꯀꯩꯁꯨ ꯇꯧꯗꯤꯌꯦ꯫ ꯆꯨꯝꯅ ꯁꯨꯝ ꯀꯣꯛ ꯆꯤꯛꯄꯅꯤ꯫ ꯉꯔꯥꯡ ꯅꯨꯃꯤꯗꯥꯡ ꯏꯃꯥꯅ ꯍꯤꯗꯥꯛ ꯄꯤꯖꯕꯗꯒꯤ ꯍꯧꯖꯤꯛꯇꯤ ꯀꯩꯁꯨ ꯇꯧꯗ꯭ꯔꯤ꯫" ꯃꯂꯌꯥꯒꯤ ꯋꯥꯗꯨꯗ ꯏꯕꯣꯆꯧꯕꯗꯣ ꯁꯣꯔ ꯁꯥꯡꯅ ꯍꯣꯟꯗꯣꯛꯑꯒ ꯁꯣꯅꯥꯂꯤꯗ ꯌꯦꯡꯂꯒ ꯍꯥꯏꯔꯛꯏ, "ꯑꯔꯨꯕ ꯑꯅꯥꯕꯅꯤꯅꯦ ꯍꯥꯏꯔꯛꯂꯤꯕ ꯄꯥꯎꯗꯨꯒ ꯑꯣꯏꯔꯝꯂꯤꯕ ꯐꯤꯕꯝꯁꯤꯒ ꯅꯪ ꯆꯩꯗꯤ ꯐꯖꯅ ꯂꯩꯔꯕꯅꯤꯀꯣ꯫ ꯌꯨꯝꯗꯅ ꯂꯨꯍꯣꯡꯕꯩ ꯊꯕꯛ ꯑꯁꯨꯛ ꯆꯤꯟꯈ꯭ꯔꯀꯥꯟꯁꯤꯗ ꯅꯪꯅ ꯑꯩꯁꯦ ꯐꯖꯅ ꯁꯥꯟꯅꯔꯦꯕ, ꯍꯥ?" ꯁꯣꯅꯥꯂꯤꯗ ꯑꯃꯨꯛꯁꯨ ꯅꯣꯛꯂꯛꯏ, ꯑꯗꯨꯒ ꯀꯥꯗꯨꯗꯒꯤ ꯆꯦꯟꯊꯣꯛꯈꯤꯒꯦ ꯇꯧꯏ꯫ "ꯍꯩ ꯍꯩ, ꯉꯥꯏꯈꯣ ꯉꯥꯏꯈꯣ, ꯆꯦꯟꯊꯣꯛꯈꯤꯕꯒ ꯌꯥꯔꯣꯏ꯫ ꯅꯆꯤꯟꯗꯣ ꯑꯔꯩꯈꯩ ꯊꯤꯗꯣꯛꯑꯒ ꯀꯔꯤꯒꯤ ꯆꯦꯟꯕ, ꯍꯥ? ꯆꯦꯟꯊꯣꯛꯈꯤꯕ ꯌꯥꯔꯣꯏꯌꯦ꯫ ꯂꯥꯏꯞ ꯊꯥꯕꯅ ꯀꯜꯂꯤꯕ, ꯃꯊꯣꯡꯅ ꯆꯥꯗ꯭ꯔꯤꯕ, ꯃꯤ ꯁꯥꯟꯅꯕꯅ ꯍꯩꯔꯤꯕ꯫ ꯐꯨꯗꯔꯛꯑꯣꯔ ꯅꯪ, ꯍꯥ? ꯇꯞꯊꯥꯈꯩ ꯐꯨꯗꯔꯛꯑꯣꯔꯕ?" "ꯑꯁ, ꯇꯥꯏꯆꯥꯎ, ꯑꯩꯅ ꯍꯥꯏꯖꯤꯟꯕ ꯅꯠꯇꯦꯃꯤ꯫ ꯃꯂꯌꯥꯁꯦ ꯉꯔꯥꯡ ꯇꯞꯇꯥꯏꯈꯩ ꯅꯥꯈꯤꯕꯅꯦꯃꯤ꯫ ꯏꯃꯥꯅ ꯍꯤꯗꯥꯛ ꯄꯤꯖꯔꯤꯅꯤ꯫ ꯇꯥꯏꯆꯧꯅ ꯈꯜꯂꯤꯁꯤꯅ ꯅꯥꯁꯨ ꯅꯥꯗꯅ ꯑꯩꯅ ꯅꯥꯏ ꯍꯥꯏꯖꯤꯜꯂꯦ ꯁꯤꯅꯤꯅꯦ꯫" "ꯑꯗꯣ ꯉꯔꯥꯡ ꯅꯨꯃꯤꯗꯥꯡꯗꯣ ꯃꯁꯥ ꯉꯝꯗ꯭ꯔꯦ ꯍꯥꯏꯔꯗꯤ ꯀꯣꯛ ꯍꯥꯏꯔꯛꯄ ꯌꯥꯗ꯭ꯔꯣ? ꯅꯥꯔꯤꯉꯩꯗꯗꯤ ꯍꯥꯏꯔꯛꯇ꯭ꯔꯒ ꯅꯥꯕ ꯐꯔꯀꯥꯟꯁꯤꯗ ꯍꯥꯏꯔꯛꯏꯅꯤꯅꯦ꯫" "ꯍꯣ, ꯊꯦꯡꯂꯕ, ꯑꯗꯨꯅ ꯍꯥꯏꯔꯛꯇ꯭ꯔꯤꯕ꯫ ꯅꯪ ꯃꯉꯥꯏꯔꯦꯅꯦ ꯈꯨꯝꯕ ꯍꯩꯔꯤꯁꯦ꯫ ꯑꯗꯣ ꯀꯔꯤ ꯆꯥꯁꯤꯜꯂꯨꯔꯒꯦ ꯅꯥꯏ ꯍꯥꯏꯔꯤꯁꯤꯕꯣ?" "ꯀꯩꯁꯨ ꯆꯥꯗꯦꯗ ꯇꯥꯆꯧ꯫ ꯉꯔꯥꯡ ꯃꯂꯌꯥꯒ ꯏꯕꯥꯅꯤꯅꯦ ꯅꯨꯡꯁꯥ ꯃꯔꯛꯇ ꯐꯤ ꯌꯥꯝ ꯁꯨꯔꯨꯔꯦ, ꯑꯗꯨꯏ ꯅꯥꯔꯤꯕ꯫" "ꯑꯦ, ꯅꯕꯥꯅꯤꯗꯤ ꯅꯨꯡꯁꯥ ꯃꯔꯛꯇꯨꯗ ꯀꯅꯥꯅ ꯐꯤ ꯁꯨ ꯍꯥꯏꯔꯤꯕ? ꯋꯥꯁꯤꯡ ꯃꯦꯆꯤꯟ ꯂꯩꯔꯤꯗꯣ ꯀꯔꯤ ꯇꯧꯅꯕꯅꯣ? ꯐꯤ ꯁꯨꯔꯣꯏꯗꯕ ꯑꯣꯏꯔꯒꯗꯤ ꯋꯥꯁꯤꯡ ꯃꯦꯆꯤꯟꯗꯣ ꯊꯝꯕꯩ ꯀꯔꯤ ꯀꯥꯟꯅꯔꯤꯒꯦꯕ? ꯀꯥꯟꯅꯗꯦ, ꯂꯝ ꯀꯟꯅꯕꯅꯤ, ꯊꯨꯒꯥꯏꯈꯣ꯫" "ꯑꯁ, ꯇꯥꯏꯆꯥꯎ, ꯃꯩ ꯂꯥꯛꯇꯕꯒꯤꯅꯦꯃꯤ꯫ ꯅꯍꯥꯟꯈꯩꯗꯤ ꯋꯥꯁꯤꯡ ꯃꯦꯆꯤꯟꯗ ꯑꯗꯨꯝ ꯁꯨꯖꯩ ꯑꯩꯈꯣꯏ꯫" "ꯑꯗꯨꯗꯤ ꯃꯩ ꯂꯥꯛꯑꯒ ꯁꯨꯕ ꯌꯥꯗ꯭ꯔꯣ? ꯅꯨꯡꯁꯥ ꯃꯔꯛꯇꯨꯗ ꯊꯑꯣꯏꯀꯤ ꯐꯤ ꯁꯨꯔꯒ ꯂꯨꯍꯣꯡꯉꯝꯗꯥꯏꯁꯤꯗ ꯅꯥꯍꯜꯂꯤꯅꯤꯅꯦ꯫" "ꯑꯩꯗꯤꯅꯦ, ꯌꯥꯎꯒꯅꯨ ꯌꯥꯝ ꯍꯥꯏꯖꯕꯅꯤ꯫ ꯇꯥꯏꯆꯥꯎ, ꯃꯥꯅ ꯌꯥꯗꯗꯅ ꯌꯥꯎꯔꯤꯅꯤ꯫ ꯑꯗꯨꯒꯗꯤ ꯅꯨꯃꯤꯗꯥꯡ ꯋꯥꯏꯔꯝꯗ ꯌꯦꯟ ꯑꯅꯥꯕꯤ ꯁꯥꯔꯒ ꯅꯥꯍꯩꯔꯛꯄꯩ ꯋꯥꯅꯤ꯫ ꯑꯗꯣ ꯇꯥꯏꯆꯥꯎ, ꯇꯥꯏꯆꯧꯒꯤ ꯎꯔꯨꯝꯒꯤ ꯍꯋꯥꯏ ꯃꯇꯣꯟꯁꯦ ꯍꯧꯖꯤꯛ ꯅꯥꯔꯤꯕꯅꯤ꯫ ꯅꯁꯥ ꯂꯥꯛꯑꯕꯅꯤꯅ ꯂꯥꯏꯌꯦꯡꯖꯍꯧꯔꯣ꯫ ꯑꯩꯗꯤꯅꯦ, ꯊꯣꯛꯆꯈ꯭ꯔꯒꯦ꯫" ꯋꯥꯗꯣ ꯍꯥꯏꯔꯝꯂꯒ ꯁꯣꯅꯥꯂꯤꯗꯣ ꯏꯕꯣꯆꯧꯕꯗ ꯅꯣꯛꯁꯤꯜꯂꯝꯃꯒ ꯀꯥꯗꯨꯗꯩ ꯊꯣꯛꯈ꯭ꯔꯦ꯫ ꯏꯕꯣꯆꯧꯕꯅ ꯁꯣꯅꯥꯗ ꯌꯦꯡꯂꯒ ꯍꯥꯏꯍꯧꯏ, "ꯀꯃꯥꯏ ꯉꯥꯡꯅꯗꯣꯏꯅꯣ ꯃꯁꯤ ꯑꯉꯥꯡꯁꯤꯕꯣ? ꯃꯥꯅ ꯉꯥꯡꯅꯤꯡꯕꯇꯅꯤ ꯉꯥꯡꯉꯤꯁꯤ꯫" ꯏꯕꯣꯆꯧꯕꯗꯣ ꯃꯃꯥꯏꯗꯣ ꯑꯃꯨꯛ ꯑꯣꯟꯁꯤꯜꯂꯛꯏ, ꯑꯗꯨꯒ ꯐꯃꯨꯡ ꯃꯆꯤꯗꯨꯗ ꯐꯝꯂꯒ ꯂꯩꯔꯤꯕ ꯃꯥꯒꯤ ꯃꯂꯌꯥꯒꯤ ꯃꯅꯥꯛꯇ ꯅꯣꯡꯃꯤ ꯅꯣꯡꯃꯤ ꯆꯪꯁꯤꯜꯂꯛꯑꯒ ꯃꯥꯁꯨ ꯐꯝꯊꯔꯛꯏ꯫ "ꯀꯔꯤꯒꯤ ꯅꯥꯔꯤꯅꯣꯕ? ꯐꯤ ꯁꯨꯔꯨꯕꯩ ꯅꯥꯕ ꯑꯣꯏꯔꯝꯃꯣꯏꯗ꯫ ꯐꯤ ꯁꯨꯕꯗ ꯀꯅꯥꯝ ꯅꯥꯏ ꯇꯥꯗꯦꯕ꯫ ꯅꯁꯥ ꯐꯠꯇꯕꯒ ꯃꯄꯥ ꯃꯄꯥ ꯆꯥꯅꯈꯤꯕ ꯑꯣꯏꯔꯤꯅꯤ꯫ ꯅꯨꯡꯁꯥꯗ ꯂꯩꯕꯗꯨꯒ, ꯍꯥ?" "ꯌꯥꯝ ꯀꯟꯅ ꯅꯥꯕ ꯅꯠꯇꯦꯗ, ꯈꯣꯡ ꯈꯔ ꯆꯤꯛꯄ ꯈꯛꯇꯅꯤ꯫ ꯍꯧꯖꯤꯛꯄꯨꯗꯤ ꯐꯔꯦ, ꯀꯩꯁꯨ ꯇꯧꯗ꯭ꯔꯤ꯫" "ꯐꯔꯦ, ꯐꯔꯦ, ꯀꯩꯝ ꯇꯧꯗ꯭ꯔꯗꯤ꯫ ꯅꯨꯡꯁꯥꯗ ꯂꯩꯕꯒꯤ ꯀꯣꯛ ꯈꯔ ꯆꯤꯛꯄ ꯑꯣꯏꯔꯝꯅꯤ꯫ ꯁꯣꯅꯥꯂꯤꯅ ꯅꯪ ꯂꯥꯛꯑꯦ ꯍꯥꯏꯔꯛꯄꯗꯨꯗ ꯇꯥꯝꯆꯧꯗꯤ ꯀꯌꯥꯝ ꯄꯥꯈꯠꯂꯨꯔꯦ꯫ ꯆꯥꯛ ꯑꯝꯇ ꯆꯥꯎ ꯌꯥꯗꯦꯒ ꯍꯥꯏꯔꯛꯏ꯫ ꯄꯥꯈꯠꯃꯟꯗꯅ ꯃꯈꯥ ꯂꯩꯀꯥꯏꯗꯩ ꯁꯤ ꯇꯥꯟꯅꯅꯦ ꯒꯥꯔꯤ ꯊꯧꯔꯛꯄꯗꯣ ꯑꯩ ꯒ꯭ꯌꯥꯟ ꯇꯥꯍꯧꯗ꯭ꯔꯦꯕ, ꯃꯤꯅꯤꯠ ꯀꯌꯥ ꯆꯪꯈꯤꯕꯅꯣꯒ꯫ ꯑꯗꯣ ꯅꯁꯥꯁꯦ ꯀꯔꯤꯝ ꯇꯧꯔꯝꯗꯕꯁꯦ ꯌꯥꯝ ꯐꯔꯦ꯫ ꯂꯨꯍꯣꯡꯉꯝꯗꯥꯏꯁꯤꯗ ꯅꯥꯕꯒ ꯌꯥꯄꯣꯠꯇꯦꯀꯣ꯫ ꯕꯥꯔꯇꯣꯟ ꯆꯠꯄ ꯍꯧꯈ꯭ꯔꯕꯅꯤ꯫ ꯇꯥꯝꯆꯧꯁꯨ ꯈꯔ ꯆꯤꯟꯕꯁꯤꯗ ꯅꯥꯗꯅꯕ ꯅꯁꯥ ꯈꯔ ꯆꯦꯛꯁꯤꯜꯂꯨꯀꯣ꯫" "ꯍꯣꯏ꯫" "ꯏꯃꯥꯁꯨ ꯃꯃꯧ ꯅꯨꯄꯤꯁꯦ ꯃꯪꯗ ꯎꯔꯝꯃꯦ, ꯀꯔꯤ ꯇꯧꯔꯖꯥꯠꯅꯣꯅ ꯃꯪꯉꯒ ꯂꯩꯔꯝꯕꯅꯤ꯫ ꯑꯗꯨꯒ ꯁꯣꯅꯥꯂꯤꯅ ꯅꯪ ꯅꯥꯔꯦ ꯍꯥꯏꯔꯛꯄꯗꯨꯗꯗꯤ ꯀꯌꯥꯝ ꯄꯥꯈꯠꯂꯨꯔꯦ꯫" "ꯏꯃꯥꯗ ꯍꯥꯏꯔꯝꯕ꯭ꯔꯣ?" "ꯍꯥꯏꯔꯝꯗ꯭ꯔꯦ꯫ ꯀꯃꯥꯏ ꯍꯥꯏꯔꯨꯗꯣꯏꯅꯣ? ꯉꯔꯥꯡ ꯃꯃꯪ ꯌꯥꯝ ꯅꯨꯡꯉꯥꯏꯇꯦꯅ ꯎꯔꯝꯃꯦꯅ ꯃꯪꯂꯒ ꯂꯩꯔꯝꯕꯗꯨꯗ ꯅꯥꯔꯦ ꯍꯥꯏꯔꯨꯔꯗꯤ ꯄꯥꯈꯠꯂꯅꯦꯅ ꯍꯥꯏꯔꯝꯗ꯭ꯔꯕꯅꯤ꯫ ꯃꯃꯧ ꯅꯨꯄꯤ ꯅꯥꯔꯦꯒ ꯍꯥꯏꯔꯨꯔꯗꯤ ꯉꯁꯥꯏꯅ ꯄꯥꯏꯔꯛꯑꯅꯤ꯫ ꯃꯥꯏ ꯃꯃꯧꯁꯦ ꯂꯨꯅ ꯇꯧꯖꯈ꯭ꯔꯕ꯫" "ꯇꯥꯝꯆꯧꯗꯤ ꯏꯃꯥꯗ ꯀꯔꯤ ꯍꯥꯏꯔꯝꯂꯒ ꯊꯣꯛꯂꯛꯏꯕ?" "ꯑꯔꯨꯕ ꯊꯕꯛ ꯑꯃ ꯂꯩꯔꯦ ꯍꯥꯏꯔꯝꯂꯒ ꯊꯣꯛꯂꯛꯄꯅꯤ꯫ ꯇꯥꯝꯆꯧꯅ ꯋꯥꯔꯤꯁꯦ ꯑꯩꯈꯣꯏ ꯁꯅꯥ ꯏꯕꯦꯝꯃꯅꯗꯤ ꯈꯪꯕꯤꯕ ꯅꯠꯇꯦꯗꯣ꯫" ꯑꯁꯤ ꯍꯥꯏꯔꯒ ꯏꯕꯣꯆꯧꯕꯗꯣ ꯃꯈꯨꯠ ꯅꯥꯝꯃꯅ ꯃꯂꯌꯥꯒꯤ ꯂꯦꯡꯖꯨꯝꯗ ꯍꯥꯏꯐꯦꯠ ꯀꯣꯟꯁꯤꯜꯂꯤ꯫ ꯃꯂꯌꯥꯗꯤ ꯏꯕꯣꯆꯧꯕꯅ ꯀꯣꯟꯁꯤꯜꯂꯛꯄꯗꯨꯗ ꯏꯕꯣꯆꯧꯕꯗꯣ ꯈꯔ ꯏꯟꯊꯣꯔꯛꯏ꯫ "ꯃꯤ ꯆꯪꯉꯛꯀꯅꯤ꯫ ꯀꯩꯅꯣ ꯃꯤ?" "ꯑꯁ!" "ꯑꯗꯣ ꯇꯥꯝꯆꯧ, ꯅꯪ ꯕ꯭ꯔꯦꯛꯐꯥꯁꯀ ꯆꯥꯔꯛꯑꯕ꯭ꯔꯣ?" "ꯆꯥꯔꯛꯇꯦꯗ, ꯏꯃꯥꯅ ꯁꯦꯝꯕꯗꯤ ꯂꯣꯏꯍꯧꯔꯕꯅꯤ꯫ ꯑꯩꯅ ꯆꯥꯗꯅ ꯑꯗꯨꯝ ꯂꯥꯛꯑꯕ꯫" "ꯑꯗꯨꯗꯤ ꯁꯣꯅꯥꯂꯤꯗ ꯕ꯭ꯔꯦꯛꯐꯥꯁ ꯁꯦꯝꯍꯜꯂꯛꯀꯦ꯫" "ꯌꯥꯔꯦ, ꯌꯥꯔꯦ꯫ ꯁꯣꯅꯥꯂꯤ ꯄꯜꯂꯛꯄꯗꯅꯦ, ꯇꯥꯝꯆꯧ ꯕ꯭ꯔꯦꯛꯐꯥꯁꯀꯗꯣ ꯂꯣꯏ ꯑꯣꯛꯑꯦ꯫ ꯕ꯭ꯔꯦꯛꯐꯥꯁ ꯆꯥꯔꯤꯉꯩꯗꯅꯤ ꯃꯥꯅ ꯉꯥꯡꯗꯧꯔꯤꯕ ꯃꯌꯥꯝꯗꯨꯒꯤ ꯈꯟꯕꯗꯅꯦ, ꯇꯥꯝꯆꯧ ꯀꯣꯛꯁꯦ ꯌꯥꯝ ꯆꯤꯛꯏ꯫" "ꯑꯗꯨꯗꯤ ꯍꯜꯂꯒꯦ ꯍꯥꯏꯔꯣ?" "ꯍꯜꯂꯣꯏꯗ, ꯑꯅꯥꯕ ꯍꯪꯂꯛꯑꯒ ꯍꯦꯛꯇ ꯍꯟꯕ ꯌꯥꯕ꯭ꯔꯣ?" "ꯑꯣꯐꯤꯁꯇꯤ?" "ꯍꯟꯈ꯭ꯔ ꯄꯣꯠꯅꯤ꯫ ꯑꯣꯐꯤꯁꯀ ꯑꯝꯇ ꯆꯠꯂꯔꯣꯏ ꯉꯁꯤꯗꯤ꯫ ꯑꯩꯈꯣꯏ ꯁꯛꯊꯤꯕꯤ ꯅꯨꯡꯁꯤꯕꯤꯁꯦ ꯁꯪꯉꯒ ꯂꯩꯔꯗꯧꯅꯤ꯫" ꯃꯂꯌꯥꯗꯣ ꯅꯣꯛꯂꯛꯏ, ꯑꯗꯨꯒ ꯇꯞꯅ ꯐꯝꯂꯝꯕꯗꯒꯤ ꯍꯧꯒꯠꯂꯛꯏ꯫ "ꯑꯦ, ꯀꯥꯏ ꯆꯠꯇꯣꯏꯅꯣ?" "ꯏꯔꯨꯖꯔꯨꯒꯦ꯫" "ꯀꯔꯤꯅꯣ? ꯅꯁꯥꯗꯣ ꯉꯝꯗꯦ ꯍꯥꯏꯔꯗꯤ ꯂꯨꯔꯗꯅ꯫" "ꯍꯩꯅꯗꯤ, ꯀꯩꯁꯨ ꯇꯧꯔꯣꯏ, ꯏꯁꯤꯡ ꯑꯁꯥꯕꯅꯤ꯫" "ꯑꯣ, ꯐꯔꯦ, ꯐꯔꯦ꯫ ꯀꯨꯏꯕꯗꯤ ꯌꯥꯔꯣꯏꯀꯣ, ꯁꯠ ꯊꯣꯛꯂꯣ꯫" ꯏꯕꯣꯆꯧꯕꯁꯨ ꯐꯝꯂꯝꯕꯗꯩ ꯍꯧꯒꯠꯂꯒ ꯃꯂꯌꯥꯒꯤ ꯃꯁꯝꯗꯣ ꯅꯥꯟꯕꯤ꯫ "ꯃꯁꯝꯒꯁꯦ ꯏꯐꯥ ꯐꯥꯔꯦꯅꯦ꯫ ꯁꯦ, ꯇꯥꯝꯆꯧ ꯅꯥꯟꯊꯕꯤꯒꯦꯁꯦ꯫" ꯇꯥꯟꯖꯥꯗꯨꯗ ꯁꯣꯅꯥꯂꯤꯗꯣ ꯀꯣꯐꯤ ꯀꯞ ꯑꯃ ꯄꯨꯔꯒ ꯃꯅꯨꯡꯗ ꯁꯠ ꯆꯪꯉꯛꯏ꯫ ꯏꯕꯣꯆꯧꯕꯅ ꯃꯂꯌꯥꯒꯤ ꯃꯁꯝ ꯅꯥꯟꯕꯤꯔꯝꯕꯗꯨ ꯎꯕꯗ ꯁꯣꯅꯥꯗꯨ ꯁꯠ ꯍꯥꯏꯔꯛꯏ, "ꯑꯣ ꯏꯃꯥ, ꯁꯝꯒ ꯅꯥꯟꯕꯤꯌꯦ!" ꯏꯕꯣꯆꯧꯕꯗꯣ ꯈꯪꯕꯣꯏ ꯂꯥꯛꯄꯣꯏ ꯃꯈꯨꯠꯇꯣ ꯈꯪꯇꯥ ꯊꯥꯗꯣꯛꯏ꯫ ꯃꯂꯌꯥꯁꯨ ꯁꯣꯅꯥꯒꯤ ꯃꯃꯥꯡꯗ ꯏꯀꯥꯏꯕꯅ ꯂꯣꯏꯔꯦ꯫ ꯏꯕꯣꯆꯧꯕꯁꯨ ꯇꯧꯐꯝ ꯈꯪꯗ ꯃꯈꯨꯠꯇꯣ ꯃꯀꯣꯛꯇ ꯍꯣꯠꯂꯒ ꯂꯩꯔꯦ꯫ ꯁꯣꯅꯥꯂꯤꯗꯣ ꯃꯤ ꯏꯀꯥꯏꯅꯤ ꯏꯀꯥꯏꯔꯣꯏ ꯍꯥꯏꯅ ꯈꯪꯕ ꯅꯠꯇꯦ, ꯍꯥꯏꯅꯤꯡꯕ ꯋꯥꯒ ꯍꯥꯏꯍꯧꯗꯕ ꯌꯥꯕ ꯅꯠꯇꯦ꯫ "ꯑꯦ, ꯏꯀꯥꯏꯔꯤꯔꯣ ꯅꯕꯥꯅꯤꯒꯤꯗꯨꯕꯣ? ꯌꯥꯗꯦꯀꯣ, ꯂꯨꯍꯣꯡꯉꯝꯗꯥꯏꯁꯦ ꯌꯥꯝ ꯐꯖꯍꯟꯅꯤꯡꯉ ꯃꯥꯜꯂꯦ, ꯁꯝꯒ ꯌꯥꯝ ꯁꯦꯝꯅꯩꯌꯦꯕ꯫" "ꯅꯪꯗꯤ ꯎꯈ꯭ꯔ ꯄꯣꯠꯅꯤ꯫ ꯆꯪꯂꯛꯀꯦ ꯍꯥꯏꯔꯗꯤ ꯑꯍꯝ ꯑꯍꯥꯒ ꯈꯔ ꯍꯥꯏꯔꯛꯄ ꯌꯥꯗ꯭ꯔꯣ? ꯁꯠ ꯍꯦꯛꯇ ꯆꯪꯂꯛꯑꯦꯃꯤ꯫ ꯃꯤ ꯑꯩꯗꯤ ꯃꯁꯝ ꯑꯁꯤ ꯏꯐꯥ ꯐꯥꯔꯦꯅ ꯅꯥꯟꯕꯤꯕꯅꯦꯕ꯫" "ꯌꯥꯔꯦ, ꯌꯥꯔꯦ, ꯌꯥꯝ ꯄꯛꯇ꯭ꯔꯦ꯫ ꯑꯩꯗꯤ ꯀꯥꯁꯤꯗꯅꯦ ꯍꯨꯔꯥꯟꯕ ꯆꯪꯂꯛꯄꯁꯨ ꯅꯠꯇꯅ ꯀꯩꯗꯧꯕꯩ ꯂꯨꯝꯃ ꯆꯪꯂꯛꯇꯣꯏꯅꯣ? ꯇꯥꯏꯆꯧꯒꯤ ꯀꯣꯐꯤ ꯄꯤꯒꯦꯅ ꯆꯪꯂꯛꯄ꯫" ꯋꯥꯗꯣ ꯍꯥꯏꯔꯒ ꯀꯣꯐꯤꯗꯣ ꯏꯕꯣꯆꯧꯕꯗ ꯄꯤꯔꯛꯏ꯫ ꯏꯕꯣꯆꯧꯕꯁꯨ ꯁꯣꯅꯥꯅ ꯄꯤꯔꯛꯂꯤꯕ ꯀꯣꯐꯤꯗꯣ ꯂꯧꯔꯒ ꯊꯛꯄ ꯍꯧꯔꯛꯏ꯫ ꯃꯂꯌꯥꯗꯤ ꯋꯥꯁꯔꯨꯝꯗ ꯆꯪꯈ꯭ꯔꯦ꯫ ꯁꯣꯅꯥꯗ ꯑꯃꯨꯛ ꯏꯕꯣꯆꯧꯕꯗ ꯑꯣꯟꯁꯤꯜꯂꯒ, "ꯇꯥꯏꯆꯧ, ꯑꯩ ꯆꯠꯂꯨꯈꯤꯒꯦ꯫ ꯃꯂꯌꯥꯒ ꯂꯩꯃꯤꯟꯅꯔꯝꯃꯣ꯫ ꯅꯤꯠ ꯑꯦꯛꯖꯥꯝꯗꯣ ꯍꯌꯦꯡ ꯇꯥꯔꯦ꯫ ꯑꯗꯨꯏ ꯉꯁꯤ ꯀꯣꯆꯤꯡ ꯁꯦꯟꯇꯔꯗ ꯆꯠꯇꯕ ꯌꯥꯗ꯭ꯔꯦ꯫ ꯗꯗꯥꯒ ꯏꯅꯝꯃꯒ ꯅꯥꯏꯠ ꯄꯨꯕꯅꯤ꯫ ꯉꯔꯥꯡ ꯅꯨꯃꯤꯗꯥꯡ ꯌꯥꯝ ꯊꯦꯡꯅ ꯆꯠꯈꯤꯕꯅꯤ꯫ ꯍꯧꯖꯤꯛ ꯄꯨꯡ 9ꯗ ꯍꯜꯂꯛꯑꯅꯤ꯫ ꯗꯗꯥ ꯂꯥꯛꯑꯒ ꯇꯥꯏꯆꯧꯒ ꯆꯥꯛ ꯆꯥꯃꯤꯟꯅꯔꯣ꯫ ꯑꯩ ꯆꯠꯂꯦꯀꯣ꯫" "ꯆꯠꯂꯨꯔꯣ, ꯆꯠꯂꯨꯔꯣ꯫" ꯑꯁꯨꯝꯅ ꯁꯣꯅꯥꯂꯤꯗꯣ ꯊꯣꯛꯈ꯭ꯔꯦ꯫ ꯏꯕꯣꯆꯧꯕꯁꯨ ꯀꯥꯗꯨꯗꯒꯤ ꯊꯣꯛꯂꯛꯑꯒ ꯃꯂꯌꯥꯅ ꯆꯪꯈꯤꯕ ꯋꯥꯁꯔꯨꯝꯒꯤ ꯊꯣꯡ ꯃꯌꯥꯗꯨꯗ ꯂꯥꯛꯑꯒ ꯀꯣꯐꯤꯗꯨ ꯌꯥꯝ ꯍꯥꯎꯅ ꯊꯛꯂꯤ꯫ ꯀꯣꯐꯤꯗꯨ ꯊꯛꯅ ꯊꯛꯅ ꯍꯪꯒꯠ ꯍꯟꯗ ꯋꯥꯁꯔꯨꯝ ꯃꯌꯥꯗ ꯆꯠꯂꯒ ꯃꯂꯌꯥ ꯊꯣꯛꯂꯛꯄ ꯉꯥꯏꯔꯤ꯫ ꯀꯣꯐꯤꯗꯨ ꯊꯛꯄ ꯂꯣꯏꯔꯦ꯫ ꯁꯣꯅꯥꯒꯤ ꯀꯥꯗ ꯆꯪꯉꯒ ꯀꯞꯇꯣ ꯑꯃꯨꯛ ꯊꯝꯃꯨꯔꯦ꯫ ꯀꯥꯗꯨꯗꯒꯤ ꯑꯃꯨꯛ ꯊꯣꯛꯂꯛꯑꯒ ꯁꯣꯅꯥꯂꯤꯒꯤ ꯀꯥꯗꯨꯒꯤ ꯊꯪꯅꯅ ꯂꯩꯔꯤꯕ ꯁ꯭ꯇꯦꯌꯔ ꯃꯈꯣꯡꯗꯨꯗ ꯑꯃꯨꯛ ꯍꯪꯒꯠ ꯍꯟꯗ ꯆꯠ ꯂꯩꯔꯦ, ꯃꯂꯌꯥ ꯊꯣꯛꯂꯛꯄ ꯉꯥꯏꯕ ꯑꯣꯏꯅ꯫ ꯔꯤꯀꯤꯒ ꯕꯦꯕꯤꯒꯁꯨ ꯗ꯭ꯌꯨꯇꯤ ꯍꯜꯂꯛꯏ꯫ ꯒꯥꯔꯤꯗꯨ ꯁꯨꯃꯥꯡꯗ ꯈꯥꯝꯂꯒ ꯀꯨꯝꯊꯅꯔꯛꯏ꯫ ꯑꯗꯨꯒ ꯏꯃꯨꯡꯂꯣꯝꯗ ꯆꯪꯂꯛꯄꯗ ꯏꯕꯣꯆꯧꯕꯅ ꯁ꯭ꯇꯦꯌꯔ ꯃꯈꯣꯡꯗꯨꯗ ꯍꯪꯒꯠ ꯍꯟꯗ ꯆꯠꯂꯒ ꯂꯩꯕꯗꯨ ꯎꯔꯦ꯫ ꯕꯦꯕꯤꯅ, "ꯍꯩꯃꯥ, ꯇꯥꯏꯆꯧꯅꯤꯅ, ꯀꯔꯝ ꯀꯥꯟꯗ ꯂꯥꯛꯏꯖꯥꯠꯅꯣ?" "ꯑꯦ, ꯍꯨꯔꯥꯟꯕꯅꯤꯅꯦ꯫ ꯑꯩꯅ ꯒꯥꯔꯤ ꯈꯥꯝꯍꯧꯋꯦꯅ ꯈꯜꯂꯦꯕ꯫ ꯃꯥꯗꯤ ꯀꯩꯗꯧꯔꯤꯕ ꯏꯆꯟꯒꯤ ꯀꯥ ꯃꯌꯥꯏꯁꯤꯗ?" ꯔꯤꯀꯤꯅ ꯈꯪꯂꯥꯎ ꯂꯥꯎꯔꯛꯏ꯫ "ꯍꯩ, ꯍꯨꯔꯥꯟꯕ, ꯅꯪꯗꯤ ꯑꯗꯨꯗ ꯀꯩꯗꯧꯔꯤꯕ? ꯀꯅꯥ ꯂꯨꯝꯃꯤꯅꯣ? ꯍꯧꯗꯣꯡꯅꯤꯅ ꯃꯤ ꯂꯩꯇꯕ ꯇꯥꯟꯖꯥ ꯌꯦꯡꯉꯒ ꯎꯆꯤ ꯂꯨꯝꯕ ꯂꯥꯛꯄ ꯑꯣꯏꯔꯝꯅꯤꯅꯦ꯫ ꯍꯥ, ꯂꯥꯛꯑꯣ ꯃꯈꯥꯗ, ꯃꯈꯥꯗ ꯀꯨꯝꯂꯛꯑꯣ꯫ ꯑꯗꯨꯗ ꯂꯨꯝꯃꯨꯔꯅꯨ꯫ ꯅꯪꯅ ꯂꯨꯝꯃꯤꯕ ꯎꯆꯤ ꯑꯃꯣꯝꯗꯣ ꯉꯔꯥꯡꯗꯒꯤ ꯃꯁꯥ ꯅꯥꯔ ꯂꯩꯕꯅꯤ꯫ ꯂꯨꯝꯃꯁꯨꯅꯦ, ꯀꯥꯟꯅꯔꯣꯏ꯫ ꯂꯥꯛꯑꯣ꯫" ꯏꯕꯣꯆꯧꯕꯗꯣ ꯅꯣꯡꯃꯤ ꯅꯣꯡꯃꯤ ꯇꯧꯔꯒ ꯁ꯭ꯇꯦꯌꯔꯗ ꯀꯨꯝꯃꯛꯏ꯫ ꯇꯥꯏꯆꯥꯎ, ꯂꯥꯛꯄꯤꯔꯝꯃꯤ꯫ ꯑꯧ, ꯁꯣꯐꯥꯁꯤꯗ ꯐꯝꯕꯤꯌꯨ ꯇꯥꯏꯆꯥꯎ, ꯑꯩ ꯀꯣꯐꯤ ꯁꯦꯝꯃꯛꯀꯦ꯫ ꯌꯥꯔꯦ ꯌꯥꯔꯦ, ꯊꯛꯄꯗ ꯉꯥꯏꯔꯤ, ꯁꯦꯝꯃꯨꯔꯅꯨ꯫ ꯑꯩꯈꯣꯏ ꯁꯣꯅꯥꯂꯤ ꯆꯠꯇ꯭ꯔꯤꯉꯩꯗ ꯁꯦꯝꯂꯒ ꯄꯤꯊꯛꯑꯝꯃꯦ꯫ ꯐꯔꯦ ꯐꯔꯦ, ꯑꯗꯨꯗꯤ ꯆꯥꯛ ꯆꯥꯔꯒ ꯍꯟꯕꯤꯔꯣ꯫ ꯑꯩꯁꯨ ꯐꯤꯁꯦ ꯍꯣꯡꯂꯨꯈꯤꯒꯦ, ꯑꯗꯨꯒ ꯆꯥꯛ ꯏꯁꯤꯡ ꯁꯦꯝꯂꯨꯈꯤꯒꯦ, ꯀꯨꯏꯔꯣꯏꯌꯦ꯫ ꯕꯦꯕꯤꯗꯣ ꯃꯣꯏꯒꯤ ꯀꯥꯗ ꯆꯪꯈ꯭ꯔꯦ꯫ ꯏꯕꯣꯆꯧꯕꯒ ꯔꯤꯀꯤꯒꯁꯨ ꯁꯣꯐꯥꯗ ꯐꯝꯃꯤꯟꯅꯔꯤ꯫ ꯂꯨꯍꯣꯡꯕꯁꯨ ꯍꯌꯦꯡꯇ ꯉꯥꯏꯔꯦ, ꯑꯗꯨꯒ ꯀꯩꯗꯧꯕ ꯂꯥꯛꯑꯝꯃꯤꯅꯣꯕ? ꯂꯨꯍꯣꯡꯒꯗꯧꯔꯤꯕ ꯕꯣꯔ ꯑꯃꯅ ꯀꯩꯅꯥꯒꯤ ꯃꯌꯨꯝꯗ ꯂꯥꯛꯏꯁꯦ ꯐꯖꯔꯤꯕꯣ? ꯀꯅꯥꯒꯤ ꯑꯌꯥꯕ ꯂꯧꯔꯒ ꯌꯨꯝꯁꯤꯗ ꯂꯥꯛꯏꯅꯣꯃꯦ? ꯃꯤ ꯂꯩꯇꯕ ꯇꯟꯖꯥ ꯌꯦꯡꯉꯒ ꯂꯥꯛꯏꯔꯣ? ꯂꯥꯛꯏꯅꯤ ꯀꯩꯅꯣ꯫ ꯑꯩꯅ ꯌꯨꯝꯁꯤꯗ ꯂꯥꯛꯄꯗ ꯀꯅꯥꯒꯤ ꯑꯌꯥꯕ ꯂꯧꯗꯣꯏꯅꯣ? ꯁꯤꯁꯨ ꯑꯩꯒꯤ ꯌꯨꯝꯅꯤ ꯀꯩꯅꯣ꯫ ꯌꯨꯝꯗ ꯂꯥꯛꯄꯕꯨ ꯀꯩꯗꯧꯏ ꯍꯥꯏꯒꯦ? ꯑꯣ, ꯌꯥꯝ ꯂꯥꯛꯆꯅꯤꯡꯕꯗꯣ ꯌꯨꯝꯁꯤꯗ, ꯍꯥ? ꯎꯆꯤ ꯑꯃꯣꯝ ꯑꯃ ꯂꯩꯔꯕꯅꯤꯅ ꯆꯝꯅ ꯂꯥꯛꯄꯗꯤ ꯑꯣꯏꯔꯝꯃꯔꯣꯏꯕ꯫ ꯍꯩꯅꯗꯦꯍꯦ, ꯅꯪꯅ ꯃꯔꯣ ꯑꯃ꯫ ꯌꯨꯝꯁꯤꯗꯅꯦ ꯑꯩꯒꯤ ꯈ꯭ꯋꯥꯏꯗꯒꯤ ꯃꯃꯜ ꯌꯥꯝꯕ, ꯃꯥꯡꯕ ꯌꯥꯗ꯭ꯔꯕ ꯄꯣꯠꯁꯛ ꯑꯃ ꯂꯩꯔꯤ ꯍꯥꯏꯕꯁꯦ ꯅꯪꯁꯨ ꯈꯪꯉꯤ ꯅꯠꯇ꯭ꯔꯣ? ꯃꯃꯜ ꯌꯥꯝꯂꯕ ꯄꯣꯠꯁꯛꯁꯤꯕꯨ ꯁꯦꯟꯅꯕ ꯍꯥꯏꯕꯁꯦ ꯑꯩꯒꯤ ꯏꯊꯧꯅꯤ꯫ ꯁꯣꯅꯥꯂꯤꯅ ꯃꯁꯥ ꯉꯝꯗ꯭ꯔꯦ ꯍꯥꯏꯔꯛꯄ ꯑꯗꯨꯗ ꯑꯩꯁꯨ ꯑꯗꯨꯝ ꯂꯥꯛꯄ꯫ ꯑꯣꯍꯣ, ꯑꯗꯨꯒꯤ ꯑꯣꯏꯔꯦ꯫ ꯅꯪꯒꯤ ꯃꯃꯜ ꯌꯥꯝꯕꯤ ꯑꯁꯤ ꯊꯣꯏꯕꯤ ꯂꯣꯏꯅꯥ ꯅꯥꯔꯝꯕꯗꯨꯗ ꯑꯅꯥꯕ ꯍꯪꯕ ꯂꯥꯛꯏꯅꯦꯕ, ꯍꯥ? ꯋꯥꯗꯣ ꯍꯥꯏꯔꯒ ꯑꯅꯤꯗꯣ ꯄꯨꯟꯅ ꯑꯃꯨꯛ ꯅꯣꯛꯃꯤꯟꯅꯩ꯫ ꯔꯤꯀꯤꯗꯣ ꯑꯃꯨꯛꯁꯨ ꯃꯈꯥ ꯇꯥꯔꯦ꯫ ꯐꯔꯦ, ꯆꯥꯛ ꯆꯥꯔꯒ ꯍꯜꯂꯣ꯫ ꯑꯗꯣ ꯀꯔꯤ ꯍꯤꯟꯖꯥꯡ ꯆꯥꯁꯤꯒꯦ? ꯏꯟꯁꯥꯡꯒꯤ ꯋꯥꯗꯤ ꯑꯃ ꯍꯦꯛꯇ ꯌꯥꯏꯗ꯫ ꯑꯗꯨꯗꯤ ꯄꯨꯟꯅ ꯆꯥꯃꯤꯟꯅꯕ ꯌꯥꯕ ꯌꯦꯟ ꯑꯣꯏꯅ ꯇꯧꯔꯁꯤꯅꯦ꯫ ꯑꯗꯣ ꯀꯨꯏꯕꯗꯤ ꯌꯥꯔꯣꯏꯀꯣ, ꯈꯔ ꯊꯨꯁꯤ꯫ ꯑꯩ ꯌꯥꯝ ꯆꯤꯜꯂꯤꯖꯥꯠꯅꯤ꯫ ꯀꯌꯥꯝ ꯀꯨꯏꯅꯤꯒꯦ? ꯏꯟꯁꯥꯡꯗꯤ ꯖꯦꯝꯁꯇ ꯂꯧꯍꯜꯂꯨꯔꯒꯦ꯫ ꯉꯥꯏꯍꯥꯛꯇꯪ ꯐꯝꯃꯝꯃꯨ, ꯑꯩ ꯐꯤ ꯍꯣꯡꯈꯤꯒꯦ꯫ ꯍꯣꯏ, ꯍꯣꯏ꯫ ꯔꯤꯀꯤꯁꯨ ꯃꯥꯒꯤ ꯀꯥꯗ ꯐꯤ ꯍꯣꯡꯕ ꯆꯪꯈ꯭ꯔꯦ꯫ ꯌꯦꯟꯗꯨꯁꯨ ꯖꯦꯝꯁꯅ ꯂꯧꯔꯨꯔꯦ꯫ ꯕꯦꯕꯤꯒ ꯊꯥꯕꯂꯩꯒꯁꯨ ꯆꯥꯛ ꯌꯦꯟꯁꯥꯡꯗꯣ ꯊꯥꯛꯑꯒ ꯃꯌꯥꯝꯗꯣ ꯏꯀꯣꯏ ꯀꯣꯏꯅ ꯆꯥꯛꯇꯣ ꯆꯥꯃꯤꯟꯅꯔꯤ꯫ ꯏꯕꯣꯆꯧꯕꯗꯣ ꯈꯔꯗꯤ ꯊꯨꯔꯦ ꯍꯥꯏꯕꯅꯤ, ꯑꯗꯨꯕꯨ ꯆꯥ ꯇꯣꯛꯑ ꯃꯇꯨꯡ ꯏꯕꯣꯆꯧꯕꯒ ꯔꯤꯀꯤꯒꯗꯣ ꯋꯥꯔꯤ ꯁꯥꯟꯅꯔꯝꯕꯒ ꯇꯨꯝꯊꯈ꯭ꯔꯦ ꯑꯗꯨꯃꯛ꯫ ꯄꯨꯡ 3 ꯇꯥꯁꯤꯟꯈ꯭ꯔꯦ꯫ ꯃꯂꯌꯥꯁꯨ ꯀꯥꯗꯒꯤ ꯊꯣꯛꯂꯛꯑꯒ ꯇꯦꯔꯦꯁ ꯃꯊꯛꯇ ꯀꯥꯈꯠꯂꯛꯏ, ꯑꯗꯨꯒ ꯏꯕꯣꯆꯧꯕꯒꯤ ꯅꯝꯕꯔꯗꯨꯗ ꯐꯣꯟ ꯇꯧꯁꯤꯜꯂꯤ꯫ ꯏꯕꯣꯆꯧꯕꯁꯨ ꯐꯣꯟ ꯂꯥꯛꯄꯩ ꯃꯈꯣꯟꯗꯨꯗ ꯃꯃꯤꯠ ꯁꯤꯡꯂꯛꯏ, ꯑꯗꯨꯕꯨ ꯔꯤꯀꯤꯗꯤ ꯑꯗꯨꯃꯛ ꯏꯁꯤꯁꯤꯅ ꯇꯨꯝꯃꯤ꯫ ꯃꯂꯌꯥꯒꯤ ꯀꯣꯜ ꯂꯥꯛꯄ ꯑꯣꯏꯔꯝꯕꯗꯨꯗ ꯏꯕꯣꯆꯧꯕ ꯐꯣꯟꯗꯣ ꯇꯥꯞ ꯄꯥꯏꯈꯠꯂꯤ꯫ ꯍꯜꯂꯣ, ꯇꯥꯝꯆꯧ, ꯑꯗꯨꯝ ꯇꯨꯝ ꯂꯩꯔꯒꯦ ꯍꯥꯏꯔꯣ? ꯊꯦꯡꯉꯤ, ꯄꯨꯡ 3 ꯍꯦꯜꯂꯤ, ꯍꯟꯅꯕ ꯇꯧꯔꯣ꯫ ꯏꯍꯦ, ꯏꯍꯦ, ꯏꯍꯦ꯫ ꯑꯣ, ꯍꯣꯏ, ꯍꯣꯏ꯫ ꯑꯗꯣ ꯅꯪꯕꯨ ꯀꯥꯏꯗ ꯂꯩꯒꯦ? ꯇꯦꯔꯦꯁ ꯃꯊꯛꯇ꯫ ꯑꯗꯨꯗ ꯀꯩꯗꯧꯔꯤꯕ? ꯀꯨꯝꯃꯣ ꯂꯥꯎ, ꯇꯥꯏꯆꯧ ꯆꯠꯂꯒꯦ꯫ ꯍꯣꯏ꯫ ꯑꯁꯤ ꯍꯥꯏꯔꯒ ꯃꯂꯌꯥꯗꯣ ꯐꯣꯟꯗꯣ ꯀꯛꯑꯒ ꯃꯈꯥꯗ ꯀꯨꯝꯊꯔꯛꯏ꯫ ꯏꯕꯣꯆꯧꯕꯗꯣ ꯔꯤꯀꯤꯗꯣ ꯑꯗꯨꯃꯛ ꯍꯧꯗꯣꯔꯛꯏ꯫ "ꯔꯤꯀꯤ, ꯔꯤꯀꯤ, ꯑꯣꯏ!" "ꯑꯁ, ꯀꯩꯅꯣ?" "ꯊꯦꯡꯉꯤ, ꯑꯩ ꯆꯠꯂꯒꯦ, ꯃꯤꯠ ꯁꯤꯡꯉꯣ꯫" "ꯄꯨꯡ ꯀꯌꯥ ꯇꯥꯔꯒꯦ?" "3 ꯍꯦꯜꯂꯤ, ꯊꯦꯡꯉꯦꯕ꯫" "ꯑꯁ, ꯍꯣꯏ, ꯍꯣꯏ꯫" ꯑꯁꯤ ꯍꯥꯏꯔꯒ ꯀꯥꯗꯨꯗꯒꯤ ꯏꯕꯣꯆꯧꯕꯒ ꯔꯤꯀꯤꯒꯗꯣ ꯊꯣꯛꯃꯤꯟꯅꯔꯛꯏ꯫ ꯃꯈꯥꯗ ꯃꯂꯌꯥ ꯂꯩꯔꯝꯕꯗꯨ ꯎꯕꯗ, "ꯆꯠꯂꯨꯈꯤꯒꯦꯀꯣ꯫" "ꯎꯝ꯫" ꯏꯕꯣꯆꯧꯕꯗꯣ ꯔꯤꯀꯤꯗ ꯑꯃꯨꯛ ꯑꯣꯟꯁꯤꯜꯂꯛꯏ꯫ "ꯆꯠꯂꯒꯦ ꯍꯨꯔꯥꯟꯕ꯫" "ꯏꯁ, ꯀꯔꯤ? ꯍꯨꯔꯥꯟꯕꯅ ꯃꯥꯅ ꯑꯣꯏꯔꯒ?" "ꯑꯩꯉꯣꯟꯗ ꯍꯥꯏꯔꯛꯑꯅꯦꯅ ꯅꯪꯉꯣꯟꯗ ꯍꯥꯟꯅ ꯍꯥꯏꯍꯧꯔꯤꯅꯤ꯫ ꯆꯠꯂꯦ ꯍꯨꯔꯥꯟꯕ꯫" "ꯍꯣꯏ, ꯍꯣꯏ, ꯐꯖꯅ ꯆꯠꯂꯣ꯫" ꯑꯁꯨꯝꯅ ꯏꯕꯣꯆꯧꯕꯁꯨ ꯆꯠꯈ꯭ꯔꯦ꯫ ꯁꯟꯗꯦ ꯅꯨꯃꯤꯠꯅꯤ꯫ ꯂꯣꯌꯥꯗꯣ ꯑꯌꯨꯛꯀꯤ ꯄꯨꯡ 8 ꯇꯥꯔꯛꯄ ꯑꯗꯨꯋꯥꯏꯗ ꯗꯥꯛꯇꯔ ꯔꯣꯃꯤꯂꯥꯒꯤꯗ ꯂꯥꯛꯂꯤ꯫ "ꯔꯣꯃꯤꯂꯥ! ꯔꯣꯃꯤꯂꯥ! ꯇꯥꯕ꯭ꯔꯣ? ꯏꯕꯨꯡ ꯂꯥꯛꯏꯅꯦ!" ꯂꯣꯌꯥꯗꯣ ꯁꯨꯃꯥꯡ ꯃꯆꯤꯗꯨꯗ ꯂꯦꯞꯂꯒ ꯔꯣꯃꯤꯂꯥꯕꯨ ꯀꯧꯔꯛꯄꯅꯤ꯫ ꯃꯄꯥꯟꯗ ꯃꯤ ꯀꯧꯕꯒꯤ ꯃꯈꯣꯟ ꯇꯥꯕꯗꯨꯗ ꯔꯤꯀꯤꯗꯣ ꯄ꯭ꯔꯞ ꯄ꯭ꯔꯞ ꯊꯣꯛꯂꯛꯏ꯫ ꯁꯨꯃꯥꯡꯗ ꯂꯣꯌꯥ ꯂꯦꯞꯄꯒ ꯂꯩꯔꯝꯕꯗꯨ ꯎꯕꯗ ꯔꯤꯀꯤꯗꯣ ꯌꯥꯝ ꯅꯣꯡꯂꯨꯛꯅ, "ꯄꯥꯕꯨꯡ, ꯄꯥꯕꯨꯡ ꯂꯥꯛꯄꯤꯔꯤꯕ꯭ꯔꯣ? ꯁꯨꯝ ꯂꯦꯞꯄꯒ ꯂꯩꯔꯦ, ꯀꯥꯈꯠꯄꯤꯔꯣ꯫ ꯄꯥꯕꯨꯡ, ꯃꯅꯨꯡꯗ ꯆꯪꯁꯦ꯫" ꯂꯣꯌꯥ ꯈꯣꯡꯎꯞꯇꯣ ꯂꯧꯊꯣꯛꯑꯒ ꯃꯥꯡꯒꯣꯜꯗꯨꯗ ꯀꯥꯈꯠꯂꯛꯏ꯫ ꯔꯤꯀꯤꯅ ꯏꯃꯨꯡꯗ ꯄꯨꯁꯤꯟꯕꯤꯔꯒ ꯁꯣꯐꯥꯗ ꯐꯝꯍꯜꯂꯤ꯫ "ꯐꯝꯕꯤꯌꯨ ꯄꯥꯕꯨꯡ꯫" "ꯎꯝ, ꯐꯝꯒꯦ, ꯐꯝꯒꯦ꯫ ꯅꯃꯥꯗꯤ? ꯅꯃꯥ ꯀꯧꯊꯣꯔꯛꯑꯣ꯫ ꯏꯄꯥ ꯏꯆꯥꯅꯦ ꯑꯩꯈꯣꯏ ꯋꯥꯔꯤ ꯁꯥꯁꯤ꯫" "ꯐꯅꯤ ꯄꯥꯕꯨꯡ, ꯐꯝꯕꯤꯔꯝꯃꯣ, ꯑꯩ ꯏꯃꯥ ꯀꯧꯊꯣꯛꯆꯔꯛꯀꯦ꯫" "ꯍꯣꯏ, ꯍꯣꯏ, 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 ꯏꯄꯥ ꯐꯝꯂꯝꯒꯦ꯫" ꯔꯤꯀꯤꯗꯣ ꯄ꯭ꯔꯞ ꯄ꯭ꯔꯞ ꯆꯪꯈ꯭ꯔꯦ, ꯑꯗꯨꯒ ꯔꯣꯃꯤꯂꯥꯒ ꯑꯃꯨꯛ ꯊꯣꯛꯃꯤꯟꯅꯔꯛꯏ꯫ "ꯇꯥꯏꯕꯨꯡꯉꯣ꯫" "ꯎꯝ, ꯂꯥꯛꯑꯣ, ꯂꯥꯛꯑꯣ, ꯋꯥꯔꯤ ꯈꯔ ꯁꯥꯁꯤ꯫" ꯔꯣꯃꯤꯂꯥꯒ ꯔꯤꯀꯤꯒꯁꯨ ꯊꯪꯅꯅ ꯂꯩꯔꯤꯕ ꯁꯣꯐꯥꯗꯨꯗ ꯐꯝꯊꯃꯤꯟꯅꯩ꯫ "ꯏꯕꯦꯝꯃ, ꯏꯆꯥ ꯇꯣꯝꯕꯤꯒꯤ ꯑꯋꯣꯡ ꯑꯋꯣꯟꯒꯤ ꯃꯇꯥꯡꯁꯦ ꯀꯝꯗꯧꯁꯦꯕ?" "ꯇꯥꯏꯕꯨꯡꯉꯣ, ꯅꯆꯟ ꯑꯃꯠꯇ ꯋꯥꯠꯇꯅ ꯊꯧꯔꯥꯡ ꯇꯧꯖꯔꯦ꯫ ꯐꯔꯅꯤꯆꯔꯒꯤ ꯑꯥꯏꯇꯦꯝꯁꯤꯡꯗꯨꯗꯤ ꯃꯄꯥꯟꯗ ꯊꯝꯕ ꯅꯨꯡꯉꯥꯏꯇꯕꯅ ꯒ꯭ꯔꯥꯎꯟ ꯐ꯭ꯂꯣꯔꯗ ꯂꯣꯏꯅ ꯊꯝꯖꯔꯦ꯫" "ꯐꯔꯦ, ꯐꯔꯦ, ꯏꯆꯟ ꯂꯩꯕꯒꯤ ꯏꯕꯨꯡꯅ ꯆꯥꯎꯊꯣꯛꯆꯕꯅꯤ꯫ ꯄꯣꯠꯁꯨ ꯇꯥꯡꯂꯕꯅꯤꯅ ꯄꯩꯁꯥꯗꯤ ꯐꯖꯅ ꯍꯥꯏꯖꯤꯜꯂꯝꯃꯅꯤꯅꯦ꯫" ꯋꯥꯗꯣ ꯍꯥꯏꯔꯒ ꯄꯩꯁꯥ ꯄꯤꯛ ꯊꯟꯅ ꯌꯥꯎꯕ ꯕꯦꯒ ꯃꯆꯥ ꯑꯃ ꯔꯣꯃꯤꯂꯥꯒ ꯔꯤꯀꯤꯒꯗ ꯄꯤꯔꯛꯏ꯫ "ꯁꯦ, ꯁꯦ, ꯄꯩꯁꯥꯁꯤ ꯂꯧꯁꯤꯜꯂꯨ꯫ ꯏꯆꯥ ꯃꯇꯣꯝꯇꯅꯤ꯫ ꯏꯆꯥꯒꯤ ꯍꯥꯞꯄ ꯌꯥꯕ ꯃꯈꯩꯅꯦ ꯍꯥꯞꯄꯤꯈꯣꯀꯣ꯫ ꯁꯤꯅ ꯀꯣꯟꯅꯗ꯭ꯔꯁꯨ ꯏꯕꯨꯡꯗ ꯈꯪꯍꯜꯂꯣ꯫ ꯋꯥꯠꯂꯤꯈꯩꯅꯦ ꯏꯕꯨꯡꯅ ꯄꯤꯔꯛꯀꯅꯤ꯫" ꯔꯣꯃꯤꯂꯥꯒ ꯔꯤꯀꯤꯒꯗꯣ ꯐꯠ ꯐꯠ ꯌꯦꯡꯅꯩ꯫ ꯃꯤꯠꯌꯦꯡꯗꯣ ꯑꯃꯨꯛ ꯍꯟꯗꯣꯛꯅꯔꯒ, "ꯀꯩꯅꯣ ꯇꯥꯏꯕꯨꯡꯉꯣ? ꯀꯔꯤꯅꯣ ꯉꯁꯤ ꯇꯥꯏꯕꯨꯡꯉꯣꯅ ꯅꯆꯟꯒꯤ ꯏꯐꯝꯗ ꯎꯠꯄꯤꯔꯤꯕ ꯃꯑꯣꯡ ꯑꯁꯤꯕꯣ?" "ꯏꯕꯦꯝꯃ꯫" "ꯇꯥꯏꯕꯨꯡꯉꯣ, ꯏꯆꯥ ꯇꯣꯝꯕꯤꯁꯤ ꯑꯩꯒꯤ ꯀꯅꯥꯅꯣ? ꯇꯥꯏꯕꯨꯡꯉꯣꯅ ꯅꯆꯟꯕꯨ ꯃꯤꯇꯣꯞꯅꯤ ꯈꯜꯂꯕ꯭ꯔꯣ?" ꯔꯣꯃꯤꯂꯥ꯫ "ꯇꯥꯏꯕꯨꯡꯉꯣ, ꯅꯆꯟꯅ ꯍꯥꯟꯅꯁꯨ ꯍꯥꯏꯖꯈ꯭ꯔꯕꯗꯨꯅꯤ꯫ ꯏꯆꯥꯇꯣꯝꯕꯤꯒꯤ ꯑꯋꯣꯡ ꯑꯋꯣꯟꯒꯤ ꯃꯇꯥꯡꯁꯤꯗꯤ ꯅꯆꯟꯅ ꯇꯧꯐꯝ ꯊꯣꯛꯄꯅꯤ꯫ ꯑꯩꯅ ꯂꯣꯏꯅ ꯍꯣꯠꯅꯖꯈ꯭ꯔꯒꯦ ꯍꯥꯏꯖꯕꯗꯨꯅꯤ꯫ ꯇꯥꯏꯕꯨꯡꯉꯣ, ꯅꯆꯟꯗꯤ ꯇꯥꯏꯕꯨꯡꯉꯣꯒꯤ ꯂꯃꯟ ꯌꯥꯝ ꯇꯣꯜꯂꯤ꯫ ꯏꯆꯥ ꯑꯅꯤꯃꯛ ꯇꯥꯏꯕꯨꯡꯉꯣꯅ ꯃꯤ ꯑꯣꯏꯍꯟꯕꯤꯕꯅꯤ꯫ ꯃꯃꯥꯏ ꯃꯃꯤꯠ ꯄꯥꯡꯍꯟꯕꯤꯗꯨꯅ ꯃꯃꯥꯟꯅꯕ ꯃꯤꯔꯛ ꯇꯤꯟꯕ ꯐꯪꯖꯔꯤꯕꯅꯤ꯫ ꯇꯥꯏꯕꯨꯡꯉꯣ, ꯄꯨꯟꯁꯤꯁꯦ ꯁꯤꯔꯕꯁꯨ ꯇꯥꯏꯕꯨꯡꯉꯣꯒꯤ ꯂꯃꯟꯗꯤ ꯑꯗꯨꯝ ꯇꯣꯜꯂꯒ ꯁꯤꯒꯗꯧꯔꯕꯅꯤ꯫ ꯍꯌꯦꯡ ꯁꯤꯔꯕ ꯃꯇꯝꯗ ꯄꯥꯞ ꯈꯔꯇ ꯑꯣꯏꯔꯕꯁꯨ ꯀꯣꯛꯆꯅꯕ ꯇꯥꯏꯕꯨꯡꯉꯣꯒꯤ ꯂꯃꯟ ꯈꯖꯤꯛꯇꯪ ꯑꯣꯏꯔꯕꯁꯨ ꯅꯆꯟꯕꯨ ꯁꯤꯡꯍꯟꯕꯤꯌꯨ ꯀꯩꯗꯧꯒꯦ? ꯏꯆꯥꯇꯣꯝꯕꯤꯕꯨ ꯏꯐꯝꯗ ꯁꯤꯟꯅꯕꯤꯔꯕꯅꯤꯅ ꯏꯆꯥꯇꯣꯝꯕꯤꯒꯤ ꯂꯨꯍꯣꯡꯕꯗ ꯆꯪꯕ ꯁꯦꯜ ꯄꯨꯝꯅꯃꯛ ꯅꯆꯟꯒꯤ ꯏꯊꯧ ꯑꯣꯏꯖꯒꯦ꯫ ꯏꯆꯥꯇꯣꯝꯕꯤꯕꯨ ꯑꯋꯣꯡ ꯑꯋꯣꯟ ꯆꯥꯎꯅ ꯄꯤꯗꯨꯅ ꯃꯤꯌꯥꯝ ꯃꯥꯡꯗ ꯙꯨꯝꯗꯥꯡꯗ ꯂꯨꯍꯣꯡꯉꯒꯅꯦ, ꯇꯥꯏꯕꯨꯡꯉꯣꯒꯤ ꯂꯃꯟ ꯈꯖꯤꯛꯇꯪ ꯑꯣꯏꯔꯕꯁꯨ ꯁꯤꯡꯖꯒꯦ꯫ ꯅꯆꯟꯒꯤ ꯋꯥꯐꯝꯁꯤ ꯁꯤꯃꯇꯪꯗꯤ ꯇꯥꯏꯕꯨꯡꯉꯣꯅ ꯍꯔꯥꯎ ꯍꯔꯥꯎ ꯌꯥꯕꯤꯌꯨꯗꯣ꯫" ꯔꯣꯃꯤꯂꯥꯒꯤ ꯃꯃꯜ ꯌꯥꯝꯂꯕ ꯋꯥꯍꯩ ꯀꯌꯥꯗꯨꯅ ꯂꯣꯌꯥꯗꯣ ꯃꯆꯥ ꯑꯣꯏꯔꯕꯁꯨ ꯌꯦꯠꯂꯨꯕ ꯉꯝꯗ꯭ꯔꯦ꯫ "ꯏꯕꯦꯝꯃ, ꯏꯆꯥ ꯁꯦꯝꯕꯕꯨ ꯀꯔꯤꯒꯤ ꯂꯃꯟꯅꯣ? ꯏꯇꯥꯎꯅ ꯏꯐꯝꯗ ꯁꯤꯟꯅꯔꯝꯕ ꯏꯆꯥ ꯑꯅꯤꯁꯦ ꯑꯩꯒꯤꯁꯨ ꯏꯆꯥꯅꯤꯅꯦ꯫ ꯃꯈꯣꯏ ꯑꯅꯤꯕꯨ ꯌꯦꯡꯁꯤꯟꯕ, ꯃꯤ ꯑꯃꯃꯝ ꯑꯣꯏꯍꯟꯗꯨꯅ ꯃꯤꯔꯛ ꯇꯤꯜꯍꯟꯕ ꯍꯥꯏꯕꯁꯦ ꯑꯩꯒꯤ ꯏꯊꯧꯅꯤꯅꯦ꯫ ꯃꯄꯥ ꯑꯃꯅ ꯃꯆꯥꯒꯤꯗꯃꯛꯇ ꯍꯣꯠꯅꯕꯕꯨ ꯂꯃꯟ ꯀꯧꯗꯦ, ꯇꯧꯐꯝ ꯊꯣꯛꯄꯅꯤꯀꯣ꯫" ꯔꯤꯀꯤꯅ, "ꯄꯥꯕꯨꯡꯒꯤ ꯄꯩꯁꯥꯁꯦ ꯂꯧꯁꯤꯟꯕꯤꯌꯨ꯫ ꯏꯆꯟꯁꯤꯡꯒꯤꯗꯃꯛꯇꯅꯤ ꯅꯆꯥ ꯑꯩꯅ ꯂꯩꯔꯤꯕꯁꯦ꯫ ꯄꯥꯕꯨꯡꯅꯕꯨ ꯍꯥꯞꯄꯕꯁꯨ, ꯅꯆꯥꯅꯕꯨ ꯍꯥꯞꯄꯕꯁꯨ ꯆꯞ ꯃꯥꯟꯅꯩ, ꯑꯃꯠꯇꯅꯤ꯫ ꯄꯥꯕꯨꯡꯅ ꯑꯩꯈꯣꯏꯕꯨ ꯍꯣꯠꯅꯕꯤꯔꯛꯄꯅ ꯍꯧꯖꯤꯛꯇꯤ ꯑꯩꯈꯣꯏ ꯃꯤ ꯑꯃꯃꯝ ꯑꯣꯏꯔꯦ꯫ ꯄꯥꯕꯨꯡꯒꯤ ꯃꯍꯨꯠ ꯁꯤꯟꯗꯨꯅ ꯏꯆꯟ ꯇꯣꯝꯕꯤꯕꯨ ꯑꯃꯨꯛ ꯅꯆꯥꯅ ꯑꯋꯣꯡ ꯑꯃꯨꯟ ꯆꯥꯎꯅ ꯇꯝꯗꯨꯅ ꯂꯨꯍꯣꯡꯕꯤꯕ ꯍꯥꯏꯕꯁꯦ ꯃꯕꯨꯡ ꯑꯃ ꯑꯣꯏꯕꯒꯤ ꯇꯧꯐꯝ ꯊꯣꯛꯄ ꯅꯠꯇ꯭ꯔꯕꯅꯦ ꯄꯥꯕꯨꯡ?" "ꯏꯄꯥꯒꯤ ꯔꯤꯀꯤ, ꯑꯉꯥꯡ ꯑꯃꯒꯤ ꯑꯐ ꯐꯠꯇꯒꯤ ꯀꯟꯗꯤꯁꯟ ꯈꯪꯗꯣꯛꯀꯦ ꯍꯥꯏꯔꯗꯤ ꯃꯃꯥ ꯍꯥꯟꯅ ꯌꯦꯡꯉꯨ ꯍꯥꯏꯅꯩ꯫ ꯑꯗꯨꯕꯨ ꯑꯐꯕ ꯃꯃꯥ ꯑꯃꯒꯤ ꯏꯆꯥ ꯑꯣꯏꯔꯨꯕꯅ ꯏꯆꯥꯒꯤ ꯄꯨꯛꯆꯦꯜ ꯏꯄꯥꯅ ꯀꯜꯂꯛꯆꯩ꯫ ꯃꯕꯨꯡ ꯑꯃꯅ ꯃꯄꯥꯒꯤ ꯃꯍꯨꯠ ꯁꯤꯟꯗꯨꯅ ꯑꯆꯦꯠꯄ ꯃꯔꯤ ꯊꯝꯗꯨꯅ ꯃꯆꯦ ꯃꯆꯜꯁꯤꯡꯕꯨ ꯑꯉꯝꯕ ꯑꯔꯩꯕ ꯄꯤꯔꯒ ꯂꯨꯍꯣꯡ ꯈꯣꯡꯗꯣꯡꯕꯤꯕ ꯍꯥꯏꯕꯁꯦ ꯃꯃꯥ ꯃꯄꯥ ꯑꯣꯏꯕ ꯑꯩꯈꯣꯏꯒꯤꯗꯤ ꯂꯥꯏꯕꯛ ꯐꯩ꯫ ꯏꯇꯥꯎꯅ ꯄꯣꯛꯆꯔꯕꯁꯨ ꯅꯪꯕꯨ ꯏꯆꯥ ꯑꯣꯏꯅ ꯐꯪꯖꯕꯁꯦ ꯏꯄꯥꯒꯤ ꯊꯃꯣꯏꯅ ꯅꯪꯕꯨ ꯍꯥꯏꯅꯤꯡꯉꯥꯏ ꯂꯩꯇꯅ ꯄꯦꯟꯖꯩ꯫ ꯐꯔꯦ ꯐꯔꯦ, ꯅꯃꯥ ꯅꯆꯥꯒꯤ ꯑꯄꯥꯝꯕꯗꯣ ꯏꯄꯥ ꯌꯦꯠꯂꯔꯣꯏ꯫ ꯏꯆꯥ ꯁꯣꯅꯥꯂꯤ ꯂꯨꯍꯣꯡꯕ ꯃꯇꯝꯗ ꯏꯄꯥꯅ ꯑꯃꯨꯛ ꯏꯆꯥꯕꯨ ꯑꯃꯨꯛ ꯆꯥꯎꯅ ꯂꯨꯍꯣꯡꯒꯅꯤꯗꯅ꯫" ꯂꯣꯌꯥꯒꯤ ꯋꯥꯗꯨꯗ ꯔꯣꯃꯤꯂꯥꯒ ꯔꯤꯀꯤꯒꯗꯨꯁꯨ ꯍꯔꯥꯎꯖꯩ꯫ ꯔꯣꯃꯤꯂꯥꯅ, "ꯇꯥꯏꯕꯨꯡꯉꯣ, ꯏꯆꯥ ꯇꯣꯝꯕꯤꯒꯤ ꯀꯩꯅꯥꯗꯟꯁꯦ ꯇꯥꯏꯕꯨꯡꯉꯣꯅ ꯄꯤꯕꯤꯌꯨ꯫" "ꯏꯕꯦꯝꯃ, ꯅꯪ ꯑꯗꯨꯃꯗꯤ ꯍꯥꯏꯔꯅꯨ꯫ ꯑꯍꯜꯁꯤꯡ ꯑꯗꯨꯅ ꯃꯃꯧ ꯐꯪꯖꯕꯒꯤ ꯍꯔꯥꯎ ꯍꯔꯥꯎ ꯄꯥꯎꯍꯟꯕ ꯂꯥꯛꯆꯕꯅꯤ꯫ ꯑꯗꯨꯕꯨ ꯂꯥꯏꯔꯤꯛ ꯂꯥꯏꯁꯨ ꯃꯇꯤꯛ ꯆꯥꯅ ꯍꯩꯔꯕꯤ ꯑꯩꯒꯤ ꯅꯨꯄꯤ ꯑꯃꯗꯤ ꯑꯉꯥꯡꯁꯤꯡꯅ ꯃꯤꯑꯣꯏꯕ ꯑꯃꯗꯗꯤ ꯂꯥꯏꯔꯗꯅ ꯁꯥ ꯁꯟꯗ ꯐꯥꯎꯕ ꯍꯥꯏꯔꯣꯏꯗꯕ ꯇꯥꯍꯩꯗꯕ ꯋꯥꯍꯩ ꯀꯌꯥ ꯍꯥꯏꯈ꯭ꯔꯦ꯫ ꯂꯥꯛꯂꯤꯕ ꯑꯍꯜꯁꯤꯡ ꯑꯗꯨꯗ ꯐꯤꯗꯥ ꯐꯥꯎꯕ ꯄꯤꯈꯤꯗꯕꯅꯤ꯫ ꯃꯁꯤꯗꯕꯨ ꯏꯆꯥꯅꯤ ꯍꯥꯏꯗꯨꯅ ꯑꯍꯜꯁꯤꯡꯗꯨꯒꯤ ꯃꯃꯥꯡꯗ ꯊꯣꯛꯂꯒ ꯀꯃꯥꯏꯅ ꯀꯩꯅꯥꯗꯥꯟ ꯄꯤꯔꯨꯗꯣꯏꯅꯣ? ꯔꯣꯃꯤꯂꯥ, ꯅꯪ ꯏꯕꯨꯡꯒꯤ ꯃꯥꯏ ꯌꯦꯡꯉꯨ꯫ ꯏꯆꯥꯒꯤ ꯀꯩꯅꯥꯗꯥꯟ ꯅꯃꯥ ꯅꯆꯥꯅ ꯐꯪꯖꯔꯣ꯫ ꯅꯃꯥ ꯅꯆꯥꯅ ꯏꯆꯥꯒꯤ ꯀꯩꯅꯥꯗꯥꯟ ꯄꯤꯕꯤꯕꯗ ꯅꯕꯨꯡꯅ ꯀꯔꯤꯁꯨ ꯆꯤꯡꯅꯕ ꯂꯩꯇꯦ꯫ ꯏꯆꯥꯁꯦ ꯏꯆꯟꯒꯤ ꯃꯐꯝꯗ ꯁꯤꯟꯅꯈ꯭ꯔꯕꯅꯤ꯫ ꯅꯪ ꯅꯕꯨꯡꯗꯤ ꯑꯍꯜꯁꯤꯡꯗꯨꯒꯤ ꯃꯃꯥꯡꯗꯅꯦ ꯏꯀꯥꯏ ꯐꯤꯔꯨꯞ ꯈꯨꯝꯍꯟꯒꯦ ꯈꯟꯒꯅꯨꯀꯣ꯫" "ꯇꯥꯏꯕꯨꯡꯉꯣ꯫" ꯂꯣꯌꯥ ꯃꯁꯥꯗ ꯌꯥꯜꯂꯤꯕ ꯃꯥꯒꯤ ꯁꯥꯏꯠ ꯕꯦꯒꯇꯨꯒꯤ ꯃꯅꯨꯡꯗꯒꯤ ꯌꯥꯝ ꯆꯦꯛꯁꯤꯟꯅ ꯄꯦꯛ ꯇꯧꯕ ꯃꯌꯣꯝ ꯑꯃ ꯂꯧꯊꯣꯛꯑꯒ ꯔꯣꯃꯤꯂꯥꯗ ꯄꯤꯔꯛꯏ꯫ "ꯁꯦ, ꯁꯦ, ꯁꯤ ꯂꯧꯁꯤꯜꯂꯨ꯫ ꯑꯩꯒꯤ ꯏꯆꯥ ꯇꯣꯝꯕꯤꯒꯤ ꯀꯨꯊꯤꯅꯤ꯫ ꯏꯆꯦ ꯏꯕꯦꯝꯃ ꯁꯅꯥꯍꯟꯕꯤꯗꯅꯦ, ꯏꯆꯥꯒꯤ ꯀꯨꯊꯤꯁꯦ ꯆꯦꯛꯁꯤꯟꯅ ꯁꯤꯟꯅꯕꯤꯌꯨ꯫" "ꯐꯅꯤ ꯇꯥꯏꯕꯨꯡꯉꯣ, ꯑꯩ ꯁꯤꯟꯅꯖꯒꯦ꯫" ꯔꯣꯃꯤꯂꯥꯗꯣ ꯂꯣꯌꯥꯒꯤ ꯃꯈꯨꯠꯇꯒꯤ ꯀꯨꯊꯤꯗꯣ ꯂꯧꯏ꯫ "ꯏꯆꯥ ꯑꯅꯤꯗꯣ ꯂꯩꯕ ꯅꯠꯇ꯭ꯔꯣ? ꯀꯧꯕꯤꯔꯣ꯫ ꯏꯄꯥ ꯂꯥꯛꯏꯉꯩꯁꯤꯗ ꯏꯆꯥꯁꯤꯡꯒ ꯎꯅꯔꯝꯒꯦ꯫" "ꯐꯅꯤ ꯄꯥꯕꯨꯡ, ꯑꯩ ꯀꯧꯖꯔꯛꯀꯦ꯫" ꯉꯥꯡꯅꯔꯤꯉꯩ ꯇꯥꯟꯖꯥꯗꯨꯗ ꯁꯣꯅꯥꯂꯤꯗꯣ ꯃꯥꯒꯤ ꯀꯥꯗꯒꯤ ꯀꯨꯝꯂꯛꯄꯅꯤ꯫ ꯂꯣꯌꯥ ꯐꯝꯂꯒ ꯂꯩꯔꯝꯕꯗꯨ ꯎꯕꯗ ꯌꯥꯝ ꯍꯔꯥꯎꯅ ꯆꯦꯟꯁꯤꯜꯂꯛꯏ꯫ "ꯑꯦ, ꯄꯥꯕꯨꯡ, ꯂꯥꯛꯏꯔꯣ?" "ꯏꯆꯥ ꯊꯣꯏꯕꯤ, ꯏꯄꯥ ꯂꯥꯛꯏꯌꯦ꯫ ꯑꯗꯣ ꯏꯆꯥ ꯇꯣꯝꯕꯤꯗꯤ ꯀꯗꯥꯏ?" "ꯀꯥꯗ ꯂꯩꯍꯧꯋꯦ ꯄꯥꯕꯨꯡ, ꯑꯩ ꯀꯧꯔꯛꯀꯦ꯫" "ꯀꯧꯔꯛꯑꯦ꯫ ꯏꯄꯥ ꯂꯥꯛꯑꯣꯏ ꯍꯥꯏꯌꯨ꯫" "ꯍꯣꯏ ꯄꯥꯕꯨꯡ꯫" ꯁꯣꯅꯥꯂꯤꯗꯣ ꯄ꯭ꯔꯞ ꯄ꯭ꯔꯞ ꯑꯃꯨꯛ ꯀꯥꯈꯠꯈ꯭ꯔꯦ꯫ ꯕꯦꯕꯤꯗꯨ ꯇ꯭ꯔꯦ ꯑꯃꯗ ꯀꯣꯐꯤ ꯀꯞ ꯑꯍꯨꯝ ꯃꯔꯤ ꯍꯥꯞꯂꯒ ꯀꯤꯆꯟꯗꯒꯤ ꯊꯣꯛꯂꯛꯏ꯫ ꯂꯣꯌꯥ ꯂꯩꯕꯗꯨꯗ ꯕꯦꯕꯥꯔ ꯎꯠꯄ ꯑꯣꯏꯅ ꯏꯜꯂꯤꯕ ꯏꯟꯅꯐꯤꯗꯨꯅ ꯃꯀꯣꯛꯇꯣ ꯍꯥꯏꯔꯞ ꯈꯨꯝꯃꯤ, ꯑꯗꯨꯒ ꯍꯥꯏꯔꯛꯏ, "ꯄꯥꯕꯨꯡ, ꯀꯣꯐꯤ ꯊꯛꯄꯤꯌꯨ꯫" ꯋꯥꯗ ꯍꯥꯏꯔꯒ ꯀꯣꯐꯤ ꯀꯞ ꯑꯃ ꯂꯧꯔꯒ ꯂꯣꯌꯥꯗ ꯄꯤ꯫ ꯂꯣꯌꯥꯁꯨ ꯕꯦꯕꯤꯅ ꯄꯤꯔꯛꯂꯤꯕ ꯀꯣꯐꯤ ꯀꯞꯇꯣ ꯂꯧꯏ꯫ "ꯀꯣꯐꯤ ꯁꯦꯝꯂꯨꯔꯤꯕ꯭ꯔꯣ ꯏꯃꯧꯕꯣ?" "ꯍꯣꯏ ꯄꯥꯕꯨꯡ꯫" "ꯏꯁꯨꯗꯤ?" "ꯃꯥꯗꯤ ꯁ꯭ꯀꯨꯜ ꯆꯠꯈ꯭ꯔꯦ ꯄꯥꯕꯨꯡ꯫" "ꯐꯔꯦ ꯐꯔꯦ, ꯏꯁꯨꯗꯣ ꯃꯁꯥ ꯃꯎ ꯐꯅ ꯊꯝꯕꯤꯌꯨꯀꯣ꯫ ꯑꯐꯕ ꯆꯤꯟꯖꯥꯛꯇ ꯄꯤꯖꯧ꯫ ꯅꯥꯗꯅꯕꯅꯦ ꯀꯟꯅ ꯍꯣꯠꯅꯧ꯫ ꯂꯥꯏꯔꯤꯛ ꯂꯥꯏꯁꯨ ꯅꯤꯡꯊꯤꯅ ꯍꯣꯠꯅꯍꯜꯂꯨ꯫ ꯃꯃꯥ ꯑꯃ ꯑꯣꯏꯅ ꯃꯆꯥꯕꯨꯅꯦ ꯃꯦꯠꯂ ꯃꯦꯠꯂꯒ ꯁꯦꯝꯕ ꯌꯥꯕ ꯇꯥꯏꯃꯤꯡꯁꯤꯗꯅꯦ ꯅꯆꯥꯕꯨ ꯑꯐꯕ ꯑꯆꯨꯝꯕ ꯂꯝꯕꯤꯗ ꯂꯝꯖꯤꯡꯕꯤꯗꯨꯅ ꯁꯦꯝꯅꯤꯡꯕ ꯃꯑꯣꯡꯗ ꯁꯦꯝꯕꯤꯒꯗꯕꯅꯤ꯫" "ꯐꯅꯤ ꯄꯥꯕꯨꯡ꯫" ꯕꯦꯕꯤꯗꯣ ꯑꯁꯤ ꯍꯥꯏꯔꯝꯃꯒ ꯆꯪꯈ꯭ꯔꯦ꯫ ꯔꯤꯀꯤꯒ ꯔꯣꯃꯤꯂꯥꯒ ꯂꯣꯌꯥꯒ ꯀꯣꯐꯤꯗꯨ ꯊꯛꯃꯤꯟꯅꯍꯧꯔꯤ꯫ ꯃꯂꯌꯥ ꯀꯥ ꯃꯅꯨꯡꯗꯨꯗ ꯍꯤꯒꯦꯛ ꯂꯥꯎꯅ ꯀꯞꯂꯤ꯫ "ꯁꯣꯅꯥ, ꯑꯩꯁꯦ ꯏꯃꯥ ꯏꯄꯥ ꯏꯕꯨꯡꯁꯤꯡꯅ ꯏꯟꯊꯣꯛꯑꯕꯅꯤ꯫ ꯍꯧꯖꯤꯛ ꯑꯩꯒꯤ ꯀꯅꯥꯝ ꯂꯩꯇꯦ꯫ ꯏꯃꯥꯁꯨ ꯂꯩꯇꯦ, ꯏꯄꯥꯁꯨ ꯂꯩꯇꯦ꯫ ꯏꯕꯨꯡꯁꯤꯡ ꯀꯅꯥ ꯀꯅꯥꯅꯣ ꯍꯥꯏꯕ ꯑꯩ ꯃꯁꯛ ꯈꯪꯗ꯭ꯔꯦ꯫ ꯏꯃꯥꯒ ꯇꯥꯃꯣ ꯍꯣꯏꯒꯅ ꯑꯩꯕꯨ ꯏꯟꯊꯣꯛꯄꯤꯕ ꯃꯇꯝꯗ ꯄꯥꯕꯨꯡꯁꯨ ꯇꯨꯃꯤꯟꯅ ꯂꯩꯁꯤꯟꯈꯤꯕ ꯅꯠꯇ꯭ꯔꯣ? ꯑꯩꯒꯤ ꯀꯅꯥ ꯂꯩꯔꯛꯇ꯭ꯔꯕ ꯃꯇꯝꯗ ꯏꯃꯥ ꯏꯕꯦꯝꯃꯒ ꯗꯥ ꯔꯤꯀꯤꯒꯅ ꯑꯩꯒꯤꯗꯃꯛ ꯊꯧꯅꯥ ꯐꯅ ꯆꯣꯡꯊꯣꯛꯈꯤꯕꯅꯤ꯫ ꯑꯗꯨꯕꯨ ꯉꯁꯤ ꯏꯃꯥ ꯏꯕꯦꯝꯃꯒ ꯑꯍꯜꯁꯤꯡꯒ ꯌꯥꯅꯕ ꯑꯃꯒꯤ ꯃꯈꯥꯗ ꯂꯨꯍꯣꯡꯕ ꯂꯦꯞꯈ꯭ꯔꯕ ꯃꯇꯝꯁꯤꯗ ꯀꯅꯥꯒꯤ ꯄꯥꯕꯨꯡ? ꯑꯩꯒꯤ ꯏꯄꯥ ꯂꯩꯇꯦ ꯁꯣꯅꯥ꯫ ꯑꯩꯗꯤ ꯂꯝꯖꯥ ꯁꯔꯥꯅꯦ꯫ ꯑꯗꯨꯅꯅꯦ ꯑꯩꯅ ꯅꯪꯒꯤ ꯌꯨꯝꯁꯤꯗ ꯁꯩꯗꯥꯡꯉꯒ ꯂꯩꯔꯤꯕꯁꯦ꯫ ꯂꯝꯖꯥ ꯁꯔꯥ ꯑꯩꯗꯤ ꯑꯩꯒ ꯂꯦꯡꯒꯥ ꯃꯥꯟꯅꯕ ꯄꯤꯗꯠ ꯄꯥꯗꯠꯄ ꯃꯆꯥꯗ ꯂꯩꯇꯅ ꯃꯣꯏꯒꯨꯝꯕ ꯈꯨꯀꯟ ꯄꯥꯡꯒꯟꯕ, ꯂꯥꯏꯔꯤꯛ ꯂꯥꯏꯁꯨ ꯍꯩꯕ, ꯁꯪꯒ ꯆꯥꯎꯕ ꯃꯣꯏꯒꯨꯝꯕꯅ ꯀꯃꯥꯏꯅ ꯄꯨꯟꯁꯤ ꯂꯝꯕꯤ ꯆꯠꯃꯤꯟꯅꯗꯣꯏꯅꯣ?" "ꯃꯥꯂꯤꯌꯥ, ꯅꯪ ꯑꯃꯨꯛꯇꯪ ꯈꯟꯗꯧ ꯀꯩꯗꯧꯔꯒꯦ? ꯅꯪꯕꯨ ꯏꯟꯊꯣꯛꯄꯤꯕꯒꯤ ꯄꯥꯕꯨꯡꯁꯦ ꯃꯩ ꯍꯧꯅ ꯁꯥꯎꯔꯤꯕꯅꯤ꯫ ꯌꯥꯝ ꯀꯞꯄꯦ ꯄꯥꯕꯨꯡꯁꯦ꯫ ꯅꯪꯕꯨ ꯌꯨꯝꯁꯤꯗ ꯂꯨꯍꯣꯡꯗꯧꯔꯤꯁꯦ ꯄꯥꯕꯨꯡꯒꯤꯁꯨ ꯑꯄꯥꯝꯕꯅꯤ꯫ ꯄꯥꯕꯨꯡꯅ ꯈꯜꯂꯤꯁꯤꯒ ꯅꯪꯅ ꯈꯜꯂꯤꯁꯤꯒ ꯌꯥꯝ ꯇꯥꯏꯑꯣꯟꯅꯔꯦ꯫ ꯄꯦꯟꯗꯕ ꯅꯨꯡꯉꯥꯏꯇꯕ ꯄꯨꯝꯅꯃꯛ ꯂꯣꯠꯁꯤꯜꯂꯒꯅꯦ ꯅꯪ ꯄꯥꯕꯨꯡꯕꯨ ꯎꯅꯕꯤꯌꯣ꯫" "ꯁꯣꯅꯥ, ꯀꯔꯤ ꯍꯥꯏꯕ? ꯑꯩꯕꯨ ꯌꯨꯝꯁꯤꯗ ꯂꯨꯍꯣꯡꯗꯧꯔꯤꯕꯁꯦ ꯄꯥꯕꯨꯡꯒꯤ ꯑꯄꯥꯝꯕꯅꯤ ꯍꯥꯏꯕ? ꯅꯣꯛꯅꯤꯡꯉꯤ꯫ ꯃꯄꯥ ꯑꯃ ꯑꯣꯏꯔꯒ ꯃꯕꯨꯛ ꯊꯣꯛꯀꯤ ꯃꯆꯥꯕꯨ ꯃꯇꯨ ꯃꯆꯥ ꯀꯤꯗꯨꯅ ꯃꯁꯥꯃꯛꯀꯤ ꯁꯨꯃꯥꯡꯗ ꯂꯨꯍꯣꯡꯕꯤꯕ ꯉꯝꯗꯕ ꯏꯄꯥ ꯃꯥꯕꯨ ꯑꯩꯅ ꯀꯔꯤ ꯍꯥꯏꯅ ꯈꯜꯂꯨꯒꯦ? ꯑꯩꯕꯨ ꯌꯥꯝ ꯂꯨꯅ ꯇꯧꯕꯤꯕꯅꯤ꯫ ꯏꯕꯨꯡꯁꯤꯡꯁꯨ ꯑꯩꯕꯨ ꯌꯥꯝ ꯂꯨꯅ ꯇꯧꯕꯤꯕꯅꯤ꯫ ꯑꯗꯨꯕꯨ ꯁꯣꯅꯥ, ꯑꯩꯕꯨ ꯉꯁꯤ ꯃꯣꯏꯅ ꯏꯟꯊꯣꯛꯂꯤꯕꯁꯦ ꯃꯄꯥ ꯑꯃꯅ ꯃꯆꯥꯁꯤꯡꯕꯨ ꯌꯥꯝ ꯅꯨꯡꯁꯤ ꯍꯥꯏꯕꯒꯤ ꯈꯨꯗꯝꯂꯣ? ꯏꯕꯨꯡ ꯑꯍꯨꯝꯅ ꯑꯩꯕꯨ ꯌꯥꯝ ꯅꯨꯡꯁꯤꯅ ꯀꯧꯕꯤꯕ ꯇꯥꯃꯣꯒꯤ ꯊꯣꯏꯕꯤ, ꯇꯥꯝꯆꯥꯒꯤ ꯇꯣꯝꯕꯤ, ꯏꯆꯟ ꯇꯣꯝꯕꯤ, ꯌꯥꯝ ꯄꯥꯝꯃꯨꯅ ꯀꯧꯈꯤꯕ ꯃꯤꯡꯒꯧꯁꯤꯒꯤ ꯋꯥꯍꯟꯊꯣꯛꯂꯣ? ꯑꯩꯕꯨ ꯏꯟꯊꯣꯛꯂꯒ ꯊꯝꯂꯤꯁꯦ ꯏꯃꯥ ꯏꯄꯥ ꯏꯕꯨꯡꯁꯤꯒꯤ ꯃꯔꯛꯇ ꯇꯥꯡꯅ ꯁꯥꯠꯆꯕꯤ ꯃꯂꯌꯥꯁꯦ ꯃꯈꯣꯏꯒꯤ ꯀꯅꯥꯅꯣ? ꯍꯥꯏꯌꯨ ꯁꯣꯅꯥ, ꯑꯩꯁꯦ ꯃꯈꯣꯏꯒꯤ ꯀꯅꯥꯅꯣ? ꯑꯩꯁꯦ ꯄꯥꯕꯨꯡꯒꯤ ꯃꯆꯥ ꯅꯠꯇꯕ꯭ꯔꯣ? ꯏꯕꯨꯡ ꯑꯍꯨꯝꯒꯤ ꯃꯔꯦꯝꯈꯥꯛ ꯅꯠꯇꯕ꯭ꯔꯣ? ꯃꯈꯣꯏꯒꯤ ꯑꯁꯦꯡꯕ ꯏ ꯃꯔꯤ ꯅꯠꯇ꯭ꯔꯕꯗꯤ ꯑꯩꯅ ꯄꯤꯛꯂꯤꯉꯩ, ꯇꯥꯏꯕꯪ ꯃꯤꯔꯣꯜ ꯇꯥꯗ꯭ꯔꯤꯉꯩꯗ, ꯑꯄꯥꯝ ꯅꯨꯡꯁꯤ ꯈꯪꯗ꯭ꯔꯤꯉꯩ ꯑꯩꯕꯨ ꯍꯥꯠꯇꯣꯛꯄꯤꯔꯝꯕꯅ ꯐꯕꯅꯤ꯫ ꯑꯩꯅ ꯉꯁꯤ ꯍꯤꯡꯕꯒꯤ ꯋꯥꯍꯟꯊꯣꯛ ꯂꯩꯇꯅ ꯀꯅꯥꯁꯨ ꯂꯩꯖꯗꯕꯤ ꯑꯃꯒꯨꯝ ꯂꯦꯜꯂꯤꯕꯁꯦ ꯂꯦꯜꯂꯝꯒꯗ꯭ꯔꯣ? ꯍꯥꯏꯌꯨ ꯁꯣꯅꯥ꯫" ꯁꯣꯅꯥꯁꯨ ꯀꯞꯂꯤ꯫ ꯇꯁꯦꯡꯅ ꯃꯂꯌꯥꯒꯤ ꯄꯦꯟꯗ꯭ꯔꯕ ꯋꯥꯍꯩꯁꯤꯡꯗꯣ ꯁꯣꯅꯥ ꯇꯥꯕ ꯉꯝꯗ꯭ꯔꯦ꯫ "ꯃꯅꯤ, ꯅꯪ ꯋꯥ ꯃꯈꯥ ꯇꯥꯔꯅꯨ꯫ ꯑꯩ ꯇꯥꯕ ꯉꯝꯗ꯭ꯔꯦ꯫ ꯅꯉꯣꯟꯗꯒꯤ ꯃꯤꯠꯀꯤ ꯄꯤ ꯑꯃꯇꯪ ꯆꯦꯟꯊꯕꯗ ꯑꯩꯅ ꯍꯦꯟꯅ ꯆꯥꯛꯆꯕꯅꯤ, ꯅꯨꯡꯉꯥꯏꯇꯕꯅꯤ ꯍꯥꯏꯕꯁꯦ ꯅꯪ ꯈꯪꯉꯤꯕ ꯅꯠꯇ꯭ꯔꯣ? ꯑꯗꯨꯕꯨ ꯃꯥꯂꯤ, ꯑꯩꯅ ꯍꯥꯏꯖꯔꯤ, ꯅꯪ ꯄꯥꯕꯨꯡꯕꯨ ꯎꯅꯕꯤꯌꯨ꯫ ꯃꯆꯥ ꯅꯤꯉꯣꯜꯒ ꯂꯥꯞꯅꯕꯒꯤ ꯃꯩꯅ ꯉꯥꯎꯔꯕ ꯄꯥꯕꯨꯡꯁꯦ ꯅꯪꯅ ꯎꯅꯕꯤꯗꯕ ꯇꯥꯔꯕꯗꯤ ꯊꯪꯅꯕ ꯃꯤꯀꯨꯞꯇ ꯄꯥꯕꯨꯡꯒꯤ ꯐꯤꯕꯝ ꯀꯔꯤ ꯑꯣꯏꯅꯤ ꯅꯪ ꯍꯥꯏꯕ ꯉꯝꯕ꯭ꯔꯣ? ꯃꯥꯂꯤ, ꯄ꯭ꯂꯤꯖ, ꯑꯩ ꯈꯨꯠ ꯂꯣꯏꯅꯗꯨꯅ ꯍꯥꯏꯖꯔꯤ, ꯅꯪ ꯄꯥꯕꯨꯡꯕꯨ ꯑꯝꯇ ꯎꯅꯕꯤꯌꯨ꯫" ꯁꯣꯅꯥꯂꯤꯒꯤ ꯃꯇꯧꯗꯨꯗ ꯃꯂꯌꯥ ꯁꯣꯅꯥꯂꯤꯒꯤ ꯃꯈꯨꯠꯇꯣ ꯆꯦꯠꯅ ꯄꯥꯏꯁꯤꯜꯂꯤ꯫ ꯀꯥ ꯃꯅꯨꯡꯗꯨꯗ ꯑꯅꯤꯗꯣ ꯀꯞꯃꯤꯟꯅꯩ꯫ "ꯏꯆꯥꯇꯣꯝꯕꯤ꯫" ꯈꯣꯟꯖꯦꯜꯗꯨ ꯇꯥꯕꯗ ꯃꯂꯌꯥꯒ ꯁꯣꯅꯥꯂꯤꯒꯗꯣ ꯃꯃꯥꯏ ꯃꯃꯥꯏ ꯐꯠ ꯑꯣꯟꯊꯣꯛꯑꯒ ꯌꯦꯡꯂꯛꯏ꯫ ꯂꯣꯌꯥ ꯃꯄꯤꯔ ꯆꯦꯅ ꯃꯃꯥꯏ ꯁꯨꯛꯊꯅ ꯂꯦꯞꯂꯒ ꯂꯩꯔꯝꯕꯗꯨ ꯎꯕꯗ ꯃꯂꯌꯥꯅ ꯃꯃꯤꯠ ꯀꯨꯞꯇꯅ ꯌꯦꯡꯉꯤ꯫ ꯅꯨꯃꯤꯠ 10ꯅꯤꯒꯤ ꯃꯃꯥꯡꯗꯒꯤ ꯃꯄꯥ ꯃꯆꯥ ꯎꯅꯔꯛꯇ꯭ꯔꯕꯅꯤ꯫ ꯁꯣꯅꯥꯂꯤꯅ ꯃꯂꯌꯥ ꯀꯧꯕ ꯆꯪꯈ꯭ꯔꯒ ꯊꯣꯛꯂꯛꯃꯟꯗꯕꯗꯨꯗ ꯂꯣꯌꯥ, ꯔꯤꯀꯤ, ꯔꯣꯃꯤꯂꯥ ꯀꯣꯐꯤ ꯊꯛꯄ ꯂꯣꯏꯔꯒ ꯃꯂꯌꯥ ꯎꯅꯕ ꯀꯥꯔꯛꯄꯅꯤ꯫ ꯑꯗꯨꯕꯨ ꯀꯥ ꯃꯅꯨꯡꯗ ꯁꯣꯅꯥꯂꯤꯒ ꯃꯂꯌꯥꯒ ꯉꯥꯡꯅꯔꯤꯕꯗꯣ ꯀꯥꯗꯨꯒꯤ ꯃꯄꯥꯟꯗ ꯇꯥꯔꯒ ꯂꯩꯕꯅꯤ꯫ ꯃꯂꯌꯥꯒꯤ ꯅꯤꯡꯉꯝꯗꯕ ꯋꯥꯍꯩꯁꯤꯡꯅ ꯂꯣꯌꯥꯒꯤ ꯊꯃꯣꯏꯗꯤ ꯃꯋꯨ ꯀꯪꯂꯕ ꯎꯄꯥꯜꯒ ꯄꯥꯡꯈꯛ ꯑꯣꯏꯔꯦ꯫ ꯑꯃꯨꯛ ꯍꯟꯅ ꯃꯌꯣꯟꯗꯤ ꯆꯣꯡꯂꯔꯣꯏ꯫ ꯄꯨꯟꯁꯤ ꯆꯨꯞꯄꯒꯤ ꯑꯣꯏꯅ ꯃꯋꯨ ꯀꯪꯂꯕ ꯎꯄꯥꯜꯒꯨꯝꯅ ꯑꯗꯨꯃꯛ ꯂꯩꯍꯧꯔꯅꯤ꯫ ꯂꯣꯌꯥ ꯃꯤꯠꯂꯨ ꯃꯥꯁꯨ ꯏꯍꯧꯔꯦ꯫ ꯄꯤꯔꯥꯡꯅ ꯏꯆꯣꯠ ꯆꯣꯠꯂꯕ ꯃꯥꯒꯤ ꯃꯤꯠ ꯑꯅꯤꯗꯨꯅ ꯊꯋꯥꯏꯃꯛꯅꯤ ꯈꯟꯖꯔꯤꯕ ꯃꯥꯒꯤ ꯃꯆꯥ ꯇꯣꯝꯕꯤꯗ ꯅꯤꯡꯉꯝꯗꯕ ꯃꯤꯠꯌꯦꯡꯅ ꯌꯦꯡꯂꯤ꯫ ꯅꯨꯃꯤꯠ ꯀꯌꯥꯅꯤꯒꯤ ꯃꯃꯥꯡꯗꯒꯤ ꯎꯕ ꯐꯪꯂꯛꯈꯤꯗ꯭ꯔꯕ, ꯈꯣꯟꯖꯦꯜꯁꯨ ꯇꯥꯕ ꯐꯪꯈꯤꯗ꯭ꯔꯕ ꯃꯆꯥꯅꯨꯄꯤ ꯎꯖꯕ ꯃꯤꯀꯨꯞꯁꯤꯗ ꯅꯨꯄꯥ ꯑꯣꯏꯔꯕꯁꯨ ꯂꯣꯌꯥꯗꯣ ꯅꯨꯡꯁꯤꯔꯕ ꯃꯆꯥꯒꯤ ꯃꯅꯥꯛꯇ ꯈꯣꯡ ꯊꯥꯡꯖꯤꯟꯕꯗꯤ ꯉꯝꯗ꯭ꯔꯦ꯫ ꯃꯆꯥꯒꯤ ꯅꯤꯡꯉꯝꯗꯕ ꯋꯥꯍꯩ ꯈꯔꯅ ꯃꯄꯥ ꯃꯆꯥꯒꯤ ꯃꯔꯛꯇ ꯁꯝꯕꯜ ꯑꯣꯏꯔꯦ꯫ "ꯆꯨꯝꯃꯤ, ꯏꯆꯥꯅ ꯍꯥꯏꯕ ꯆꯨꯝꯃꯤ꯫ ꯏꯄꯥꯅ ꯂꯥꯜꯂꯤ ꯍꯥꯏꯔꯨꯏ꯫ ꯃꯥꯅꯤ, ꯑꯩꯗꯤ ꯃꯄꯥ ꯑꯃꯅꯤ ꯍꯥꯏꯕꯗ ꯈ꯭ꯋꯥꯏꯗꯒꯤ ꯃꯇꯤꯛ ꯆꯥꯗꯕ, ꯃꯕꯨꯛ ꯊꯣꯛꯀꯤ ꯃꯆꯥꯕꯨ ꯏꯟꯊꯣꯛꯄ ꯉꯝꯕ, ꯃꯆꯥꯕꯨ ꯂꯝꯖꯥ ꯁꯔꯥ ꯑꯃꯒꯨꯝ ꯂꯪꯊꯣꯛꯄ ꯉꯝꯕ ꯃꯄꯥꯅꯤ꯫ ꯑꯗꯨꯕꯨ ꯇꯣꯝꯕꯤ, ꯄꯥꯕꯨꯡꯒꯤ ꯑꯇꯥꯡꯕꯤ, ꯃꯄꯥ ꯑꯃ ꯑꯣꯏꯅ ꯏꯅꯥꯛꯇꯒꯤ ꯂꯥꯞꯈ꯭ꯔꯕꯤ ꯏꯆꯥꯒꯤꯗꯃꯛꯇ ꯏꯄꯥꯒꯤ ꯊꯃꯣꯏꯁꯤꯗ ꯑꯣꯝꯂꯒ ꯆꯥꯛꯂꯤꯕ ꯃꯩꯁꯤꯗꯤ ꯏꯆꯥꯅ ꯑꯉꯥꯡ ꯑꯣꯏꯕꯅ ꯈꯪꯂꯔꯣꯏ꯫ ꯏꯄꯥꯒꯤ ꯏꯕꯦꯝꯃ, ꯏꯆꯥꯅ ꯏꯄꯥꯕꯨ ꯋꯥꯔꯧꯕ ꯏꯄꯥ ꯌꯥꯏ꯫ ꯑꯗꯨꯕꯨ ꯏꯄꯥꯒꯤ ꯄꯨꯛꯆꯦꯜ ꯈꯪꯂꯛꯄ ꯃꯤꯀꯨꯞꯇꯗꯤ ꯅꯪ ꯏꯄꯥꯕꯨ ꯁꯣꯏꯗꯅ ꯅꯤꯡꯁꯤꯡꯉꯛꯀꯅꯤ꯫ ꯏꯆꯥꯒꯤ ꯅꯨꯡꯉꯥꯏꯕ ꯄꯥꯎ ꯇꯥꯕꯗ ꯏꯄꯥ ꯂꯥꯛꯄꯅꯤ꯫ ꯏꯆꯥꯒꯤ ꯑꯅꯧꯕ ꯌꯥꯏꯐ ꯈꯣꯡ ꯊꯥꯡꯅꯕ ꯅꯄꯥ ꯑꯩꯅ ꯌꯥꯏꯐ ꯃꯪꯒꯣꯜ ꯄꯤꯒꯦ ꯍꯥꯏꯗꯨꯅ ꯏꯄꯥ ꯂꯥꯛꯄꯅꯤ꯫ ꯑꯗꯨꯕꯨ ꯏꯕꯦꯝꯃ, ꯏꯄꯥꯅ ꯏꯆꯥꯒꯤꯗꯃꯛꯇ ꯂꯦꯞꯄ ꯉꯝꯗ꯭ꯔꯕꯗ ꯃꯇꯤꯛ ꯆꯥꯗ꯭ꯔꯕ ꯃꯄꯥ ꯑꯃ ꯑꯣꯏꯔꯨꯕꯅ ꯏꯆꯥꯒꯤ ꯅꯥꯛꯇ ꯏꯄꯥꯒꯤ ꯈꯣꯡꯁꯦ ꯊꯥꯡꯖꯤꯟꯕꯗꯤ ꯉꯝꯗ꯭ꯔꯦ꯫ ꯏꯄꯥꯒꯤ ꯃꯥꯂꯤ, ꯅꯧꯖꯔꯤꯕꯤ ꯏꯆꯥꯒꯤ ꯊꯃꯣꯏꯗ ꯇꯥꯈ꯭ꯔꯕ ꯃꯄꯥ ꯑꯩꯕꯨ ꯋꯥꯔꯧꯕꯒꯤ ꯃꯃꯤꯗꯨꯗꯤ ꯄꯨꯟꯁꯤꯒꯤ ꯑꯣꯏꯅ ꯃꯨꯠꯄ ꯅꯥꯏꯗꯅ ꯑꯗꯨꯃꯛ ꯂꯩꯍꯧꯔꯅꯤꯀꯣ꯫ ꯏꯆꯥ ꯅꯨꯡꯉꯥꯏꯅ ꯄꯥꯜꯂꯨꯀꯣ꯫ ꯅꯀꯣꯛ ꯐꯥꯎꯕ ꯆꯤꯛꯇꯅ ꯅꯄꯨꯔꯣꯏꯕ ꯑꯃꯗꯤ ꯅꯃꯥ ꯁꯛꯂꯕꯤ ꯅꯅꯦꯝꯒꯤ ꯃꯔꯨꯝ ꯊꯨꯞꯅ ꯅꯨꯡꯉꯥꯏ ꯌꯥꯏꯐꯅ ꯄꯥꯜꯂꯨꯀꯣ꯫ ꯏꯆꯥꯒꯤ ꯃꯥꯏ ꯄꯥꯛꯄ ꯌꯨꯝꯕꯥꯜꯗꯣ ꯏꯄꯥꯒꯤ ꯃꯤꯠꯁꯤꯅ ꯌꯦꯡꯖꯔꯒꯅꯦ, ꯅꯃꯥꯒ ꯅꯕꯨꯡ ꯑꯍꯨꯝꯒ ꯃꯈꯣꯏꯒꯤ ꯃꯃꯥꯡꯗ ꯏꯄꯥꯅ ꯏꯆꯥꯒꯤꯗꯃꯛꯇ ꯆꯥꯎꯊꯣꯛꯆꯒꯦ꯫ ꯂꯩꯍꯧꯔꯣ, ꯂꯩꯍꯧꯔꯣ, ꯏꯄꯥ ꯆꯠꯈ꯭ꯔꯒꯦꯀꯣ꯫" ꯑꯁꯤ ꯍꯥꯏꯔꯝꯃꯒ ꯂꯣꯌꯥꯗꯣ ꯃꯃꯥꯏꯗꯨ ꯇꯞꯅ ꯂꯩꯊꯣꯛꯑꯒ ꯈꯣꯡꯊꯥꯡ ꯑꯃꯅꯤ ꯊꯥꯡꯕ ꯍꯧꯕꯅꯤ꯫ ꯑꯗꯨꯕꯨ ꯃꯂꯌꯥꯅ ꯆꯦꯟꯁꯤꯜꯂꯒ ꯃꯄꯥꯒꯤ ꯃꯈꯣꯡꯗ ꯀꯣꯜꯂꯒ ꯀꯞꯄꯒ ꯂꯩꯔꯦ꯫ "ꯄꯥꯕꯨꯡ, ꯅꯪ ꯆꯠꯈꯤꯅꯨ꯫ ꯅꯆꯥꯒꯤ ꯊꯃꯣꯏꯅ ꯄꯥꯕꯨꯡꯗ ꯋꯥꯍꯪ ꯑꯃꯈꯛ ꯍꯪꯂꯤ꯫ ꯅꯆꯥꯅ ꯍꯪꯂꯤꯕ ꯋꯥꯍꯪꯁꯤꯒꯤ ꯄꯥꯎꯈꯨꯝ ꯄꯤꯔꯝꯗꯅ ꯆꯠꯈꯤꯕ ꯌꯥꯔꯣꯏ ꯄꯥꯕꯨꯡ꯫ ꯅꯆꯥꯒꯤ ꯄꯥꯎꯈꯨꯝ ꯄꯤꯔꯝꯃꯣ ꯄꯥꯕꯨꯡ꯫ ꯑꯩ ꯂꯥꯜꯂꯦ, ꯑꯩ ꯌꯥꯝ ꯂꯥꯟꯈ꯭ꯔꯦ꯫ ꯃꯃꯥ ꯃꯄꯥ ꯄꯥꯕꯨꯡꯁꯤꯡꯕꯨ ꯋꯥꯍꯟꯕ ꯄꯣꯛꯄ ꯃꯆꯥꯅꯦ ꯑꯩꯗꯤ꯫" ꯃꯂꯌꯥ ꯃꯄꯥꯒꯤ ꯈꯣꯡꯗꯣ ꯀꯣꯜꯂꯒ ꯀꯞꯂꯦ꯫ ꯂꯣꯌꯥ ꯃꯁꯥꯗꯣ ꯍꯥꯏꯐꯦꯠ ꯅꯣꯟꯊꯔꯒ ꯃꯥꯒꯤ ꯃꯈꯣꯡ ꯀꯣꯜꯂꯤꯕ ꯃꯆꯥꯅꯨꯄꯤꯕꯨ ꯃꯈꯨꯠ ꯑꯅꯤꯗꯨꯅ ꯆꯤꯡꯈꯠꯄꯤꯔꯒ ꯃꯃꯥꯡꯗ ꯂꯦꯞꯍꯜꯂꯤ꯫ ꯃꯈꯨꯠ ꯑꯅꯤꯅ ꯃꯂꯌꯥꯒꯤ ꯃꯃꯥꯏꯗꯣ ꯄꯨꯂꯞ ꯑꯣꯏꯅ ꯄꯥꯏꯁꯤꯜꯂꯒ ꯈꯨꯕꯤ ꯑꯅꯤꯗꯨꯅ ꯃꯆꯥꯒꯤ ꯃꯃꯤꯠꯇꯒꯤ ꯑꯇꯠ ꯑꯈꯝ ꯂꯩꯇꯅ ꯇꯥꯔꯛꯂꯤꯕ ꯄꯤꯔꯥꯡꯗꯣ ꯇꯩꯊꯣꯛꯄꯤꯔꯤ꯫ "ꯍꯥꯏꯌꯨ, ꯏꯄꯥꯒꯤ ꯏꯐꯝꯗ ꯏꯆꯥꯒꯤ ꯀꯔꯝꯕ ꯋꯥꯍꯪꯅꯣ? ꯏꯆꯥꯒꯤ ꯋꯥꯍꯪꯒꯤ ꯄꯥꯎꯈꯨꯝ ꯏꯄꯥ ꯄꯤꯔꯝꯒꯦ꯫ ꯏꯄꯥꯒꯤ ꯏꯕꯦꯝꯃ, ꯍꯥꯏꯌꯨ, ꯏꯆꯥꯅ ꯍꯥꯏꯅꯤꯡꯂꯤꯕꯗꯣ ꯏꯄꯥꯗ ꯍꯥꯏꯌꯨ꯫" ꯃꯂꯌꯥꯅ ꯃꯥꯒꯤ ꯃꯃꯥꯏꯗ ꯄꯥꯏꯔꯛꯂꯤꯕ ꯃꯈꯨꯠ ꯑꯅꯤꯗꯣ ꯇꯞꯅ ꯂꯧꯊꯣꯛꯑꯒ ꯃꯈꯨꯠ ꯑꯅꯤꯗꯨꯅ ꯃꯄꯥꯒꯤ ꯃꯈꯨꯠꯇ ꯇꯞꯅ ꯇꯞꯅ ꯅꯥꯜꯂꯒ ꯅꯣꯡꯃꯤ ꯅꯣꯡꯃꯤ ꯍꯥꯏꯔꯛꯏ, "ꯄꯥꯕꯨꯡ, ꯀꯨꯝꯒꯤ ꯆꯩꯔꯥꯎꯕ ꯃꯁꯤꯡ ꯈꯪꯗꯅ ꯂꯥꯛꯀꯅꯤ꯫ ꯆꯩꯔꯥꯎꯕꯅ ꯂꯥꯛꯄꯗ ꯏꯁꯨꯡ ꯏꯃꯥꯟꯅꯕꯤ ꯀꯌꯥꯅ ꯃꯄꯥꯝ ꯂꯝꯗꯝꯒꯤ ꯃꯃꯥ ꯃꯄꯥ, ꯃꯕꯨꯡ ꯃꯧꯄ꯭ꯋꯥꯁꯤꯡꯒꯤ ꯉꯝꯖꯕ ꯐꯤꯔꯣꯜ, ꯑꯍꯥꯎ ꯑꯊꯨꯝ ꯄꯨꯗꯨꯅ ꯃꯄꯥꯝꯗ ꯈꯣꯡꯗꯥꯔꯛꯄ ꯏꯁꯨꯡ ꯏꯃꯥꯟꯅꯕꯤꯁꯤꯡꯒꯤ ꯃꯔꯛꯇ ꯅꯪꯒꯤ ꯅꯆꯥꯅꯨꯄꯤꯗꯤ ꯌꯥꯎꯔꯛꯂꯔꯣꯏ꯫ ꯆꯍꯤ ꯑꯃꯒꯤ ꯃꯅꯨꯡꯗ ꯑꯃꯨꯛꯇꯪ ꯊꯣꯛꯄ ꯅꯤꯉꯣꯜ ꯆꯥꯛꯀꯧꯕ ꯅꯨꯃꯤꯠ ꯃꯥꯅ ꯂꯥꯛꯄꯗꯁꯨ ꯅꯪꯒꯤ ꯅꯆꯥꯇꯣꯝꯕꯤꯗꯤ ꯌꯥꯎꯔꯛꯂꯔꯣꯏ꯫ ꯅꯨꯃꯤꯠꯇꯨꯗ ꯅꯤꯉꯣꯜ ꯑꯣꯏꯕꯤ ꯀꯌꯥꯅ ꯐꯖ ꯐꯖꯕ ꯐꯤꯔꯣꯜ ꯁꯦꯠ ꯆꯥꯗꯨꯅ ꯃꯄꯥꯝ ꯂꯝꯗꯝꯗ ꯅꯤꯉꯣꯜ ꯆꯥꯛꯀꯧꯕ ꯂꯥꯛꯄꯗꯨ ꯎꯔꯒ ꯄꯥꯕꯨꯡꯒꯤ ꯊꯃꯣꯏꯗ ꯀꯔꯤ ꯐꯥꯎꯒꯅꯤ? ꯅꯨꯃꯤꯠꯇꯨꯗ ꯄꯥꯕꯨꯡꯅ ꯅꯆꯥꯕꯨ ꯅꯤꯡꯁꯤꯡꯂꯣꯏꯗ꯭ꯔꯥ? ꯀꯔꯤꯒꯨꯝꯕ ꯅꯆꯥꯕꯨ ꯅꯤꯡꯁꯤꯡꯕꯤꯕ ꯊꯣꯛꯑꯕꯗꯤ ꯄꯥꯕꯨꯡ ꯀꯞꯀꯗ꯭ꯔꯥ? ꯅꯠꯇ꯭ꯔꯒꯅ ꯅꯣꯛꯀꯗ꯭ꯔꯥ? ꯄꯥꯕꯨꯡꯅ ꯆꯠꯇ꯭ꯔꯤꯉꯩꯗ ꯅꯆꯥꯒꯤ ꯋꯥꯍꯪ ꯑꯁꯤꯒꯤ ꯄꯥꯎꯈꯨꯝ ꯄꯤꯕꯤꯔꯝꯃꯨ꯫ ꯑꯍꯦꯟꯕ ꯋꯥꯗꯤ ꯅꯆꯥꯅ ꯄꯥꯕꯨꯡꯒꯤ ꯃꯐꯝꯗ ꯍꯥꯏꯖꯔꯔꯣꯏ꯫" ꯂꯣꯌꯥꯗꯣ ꯃꯈꯣꯟ ꯊꯣꯛꯅ ꯀꯞꯂꯦ꯫ ꯃꯃꯥꯡꯗ ꯂꯦꯞꯂꯤꯕꯤ ꯃꯆꯥꯕꯨ ꯃꯊꯥꯗ ꯆꯦꯠꯅ ꯀꯣꯟꯈ꯭ꯔꯦ꯫ "ꯏꯆꯥ ꯇꯣꯝꯕꯤ, ꯄꯨꯝꯅꯃꯛꯅ ꯏꯆꯥꯕꯨ ꯏꯟꯊꯣꯛꯂꯕꯁꯨ ꯄꯥꯕꯨꯡꯒꯤ ꯊꯃꯣꯏꯅ ꯏꯆꯥꯕꯨ ꯏꯟꯊꯣꯛꯂꯣꯏ꯫ ꯅꯪ ꯏꯄꯥꯕꯨ ꯋꯥꯔꯧꯕ꯭ꯔꯅꯦ? ꯏꯆꯥꯒꯤ ꯃꯇꯥꯡꯁꯦ ꯏꯄꯥ ꯌꯥꯝ ꯄꯦꯟꯗꯦ꯫ ꯃꯄꯥ ꯑꯩ ꯑꯃ ꯏꯆꯥꯎ ꯆꯥꯎꯅ ꯂꯩꯔꯤꯉꯩ ꯑꯩꯒꯤ ꯋꯥꯁꯨ ꯇꯥꯕꯤꯗ ꯏꯆꯥꯕꯨ ꯏꯟꯊꯣꯛꯑꯝꯕꯁꯦ ꯑꯩ ꯌꯥꯝꯅ ꯋꯥꯔꯧꯏ꯫ ꯑꯗꯨꯕꯨ ꯏꯕꯦꯝꯃ, ꯅꯃꯥꯒ ꯅꯃꯨꯡꯁꯤꯡꯒꯅ ꯏꯆꯥꯕꯨ ꯏꯟꯊꯣꯛꯑꯕꯁꯨ ꯏꯄꯥꯅ ꯂꯧꯁꯤꯜꯂꯒ ꯏꯆꯥꯕꯨ ꯆꯥꯎꯅ ꯂꯨꯍꯣꯡꯕꯗ ꯅꯃꯥꯒ ꯅꯕꯨꯡꯁꯤꯡꯒꯅ ꯀꯔꯤ ꯇꯧꯕ ꯉꯝꯒꯅꯤ ꯍꯥꯏꯒꯦ? ꯑꯗꯨꯕꯨ ꯃꯃꯥ ꯑꯃꯅ ꯃꯆꯥꯕꯨ ꯏꯟꯊꯣꯛꯑꯒ ꯀꯔꯝꯕ ꯀꯟꯗꯤꯁꯟꯗ ꯀꯌꯥꯝꯅ ꯅꯨꯡꯉꯥꯏꯅ ꯂꯦꯟꯕ ꯉꯝꯕꯒꯦ ꯍꯥꯏꯕꯒꯤ ꯆꯥꯡꯌꯦꯡꯗꯣ ꯏꯄꯥꯅ ꯇꯧꯕꯅꯤ꯫ ꯅꯪ ꯏꯄꯥꯕꯨ ꯋꯥꯔꯧꯒꯅꯨꯀꯣ꯫ ꯅꯃꯥꯒ ꯅꯕꯨꯡꯁꯤꯡꯒꯗꯣ ꯈꯔ ꯈꯪꯍꯟꯈꯤ꯫ ꯅꯃꯥꯗ ꯍꯧꯖꯤꯛꯁꯨ ꯃꯆꯥ ꯀꯥꯏꯅꯕꯒꯤ ꯃꯩꯔꯤꯅ ꯆꯥꯛꯂꯤꯕꯅꯤ꯫ ꯃꯆꯤ ꯃꯆꯤ ꯎꯪꯗꯨꯅ ꯏꯆꯥꯒꯤ ꯃꯥꯏꯀꯩ ꯌꯦꯡꯂꯤꯕꯅꯤ꯫ ꯅꯕꯨꯡꯁꯤꯡꯁꯨ ꯑꯗꯨ ꯃꯉꯥꯏ꯫ ꯏꯆꯥꯅ ꯆꯠꯈꯤꯕ ꯅꯨꯃꯤꯠꯇꯨꯗꯒꯤ ꯉꯁꯤ ꯐꯥꯎꯕ ꯆꯥꯔꯝ ꯊꯛꯑꯝ ꯈꯪꯗꯅ ꯂꯦꯜꯂꯤꯕꯅꯤ꯫ ꯑꯗꯨꯒ ꯏꯆꯥꯒꯤ ꯋꯥꯍꯪꯒꯤ ꯄꯥꯎꯈꯨꯝꯗꯤ ꯃꯄꯥ ꯑꯃ ꯑꯣꯏꯅ ꯑꯩꯅ ꯆꯤꯟꯊꯔꯛꯂꯤꯕ ꯃꯤꯠꯀꯤ ꯄꯤꯁꯤꯅ ꯄꯥꯎꯈꯨꯝꯅꯤ꯫ ꯏꯆꯥꯒꯤꯗꯃꯛ ꯃꯤꯠꯀꯤ ꯄꯤꯁꯤꯅ ꯄꯥꯎꯈꯨꯝ ꯑꯣꯏꯅ ꯄꯤꯔꯕꯅꯤ꯫ ꯏꯄꯥꯒꯤ ꯃꯤꯠꯀꯤ ꯄꯤꯗꯤ ꯄꯨꯟꯁꯤꯒꯤ ꯑꯣꯏꯅ ꯀꯪꯂꯔꯣꯏ꯫" ꯃꯂꯌꯥ ꯃꯄꯥꯒꯤ ꯃꯊꯥꯗꯒꯤ ꯊꯣꯛꯈ꯭ꯔꯦ꯫ ꯂꯣꯌꯥꯒꯤ ꯃꯥꯡꯗ ꯂꯦꯞꯂꯒ ꯃꯃꯥꯏꯗꯤ ꯅꯣꯟꯈꯠꯇ ꯄꯤꯔꯥꯡ ꯃꯥꯒ ꯏꯔꯣꯏꯅꯅ ꯀꯝꯅꯣꯛ ꯇꯧꯗꯨꯅ ꯍꯥꯏꯔꯛꯏ, "ꯄꯥꯕꯨꯡ, ꯅꯆꯥꯅ ꯄꯥꯕꯨꯡꯕꯨ ꯋꯥꯔꯧꯕ ꯂꯩꯖꯗꯦ꯫ ꯑꯩꯅ ꯄꯥꯕꯨꯡꯕꯨ ꯀꯔꯤꯒꯤ ꯋꯥꯔꯧꯗꯣꯏꯅꯣ? ꯑꯩꯗꯤ ꯂꯝꯂꯥꯟꯕꯤꯅꯤ꯫ ꯅꯆꯥꯅ ꯂꯝꯂꯥꯟꯕꯤ ꯑꯣꯏꯔꯨꯕꯅ ꯃꯄꯥ ꯃꯆꯥꯒꯤ ꯃꯔꯛꯇ ꯌꯦꯛꯅ ꯁꯝꯕꯜ ꯈꯥꯔꯤ꯫ ꯈꯥꯔꯤꯕ ꯁꯝꯕꯜꯁꯦ ꯄꯨꯟꯁꯤꯒꯤ ꯑꯣꯏꯅ ꯈꯥꯔꯅꯤ꯫ ꯀꯅꯥꯅꯁꯨ ꯊꯨꯗꯦꯛꯄ ꯉꯝꯂꯔꯣꯏ꯫ ꯅꯆꯥꯗꯤ ꯂꯝꯂꯥꯟꯕꯤꯅꯤ, ꯂꯝꯂꯥꯟꯕꯤ꯫" ꯑꯣ, ꯏꯄꯥꯒꯤ ꯇꯣꯝꯕꯤ, ꯃꯆꯦꯠ ꯇꯥꯅ ꯀꯥꯏꯔꯕ ꯏꯄꯥꯒꯤ ꯊꯃꯣꯏꯁꯦ ꯍꯟꯖꯤꯟ ꯍꯟꯖꯤꯟ ꯊꯨꯒꯥꯏꯒꯦ ꯈꯜꯂꯅꯨꯕ꯫ ꯏꯄꯥ ꯌꯥꯝ ꯋꯥꯔꯦ꯫ ꯏꯄꯥꯒꯤ ꯇꯣꯝꯕꯤ, ꯏꯄꯥ ꯋꯥꯔꯦ ꯍꯥꯏꯕꯁꯦ ꯏꯆꯥꯅ ꯈꯪꯕꯤꯌꯨ꯫ ꯂꯥꯎ, ꯏꯄꯥ ꯋꯥ ꯍꯥꯏꯒꯦ꯫ ꯂꯣꯌꯥꯅ ꯃꯂꯌꯥꯕꯨ ꯃꯈꯨꯠ ꯄꯥꯏꯗꯨꯅ ꯆꯤꯡꯁꯤꯜꯂꯒ ꯁꯣꯅꯥꯂꯤꯒꯤ ꯐꯃꯨꯡ ꯃꯆꯤꯗꯨꯗ ꯃꯄꯥ ꯃꯆꯥ ꯐꯝꯃꯤꯟꯅꯩ꯫ "ꯏꯄꯥꯒꯤ ꯏꯕꯦꯝꯃ, ꯏꯆꯥ ꯂꯨꯍꯣꯡꯕꯒꯤ ꯑꯋꯣꯡ ꯑꯌꯨꯟ ꯂꯩꯅꯕ ꯄꯩꯁꯥ ꯄꯤꯕ ꯏꯄꯥ ꯂꯥꯛꯄꯅꯤ꯫ ꯑꯗꯨꯕꯨ ꯅꯃꯥ ꯏꯕꯦꯝꯃꯅ ꯅꯪ ꯗꯥ ꯔꯤꯀꯤꯒꯅ ꯂꯧ ꯍꯥꯏꯕ ꯌꯥꯗ꯭ꯔꯦ꯫ ꯑꯗꯣ ꯏꯄꯥ ꯋꯥ ꯍꯥꯏꯒꯦꯁꯦ꯫" ꯂꯣꯌꯥ ꯃꯥꯒꯤ ꯕꯦꯒꯇꯒꯤ ꯆꯦ ꯆꯥꯡ ꯈꯔ ꯂꯧꯊꯣꯛꯏ꯫ "ꯁꯦ, ꯁꯦ, ꯁꯤ ꯂꯧꯁꯤꯜꯂꯨ꯫ ꯏꯆꯥꯒꯤ ꯕꯦꯡꯀꯤ ꯄꯥꯁꯕꯨꯛꯅꯤ꯫ ꯏꯄꯥꯅ ꯏꯆꯥꯒꯤ ꯑꯦꯀꯥꯎꯟꯗ 50 ꯂꯥꯛꯁ ꯍꯥꯞꯈ꯭ꯔꯕꯅꯤ꯫ ꯁꯦꯟꯐꯝꯁꯦ ꯏꯆꯥꯅ ꯍꯩꯅ ꯁꯤꯡꯅ ꯃꯐꯝ ꯈꯪꯅ ꯁꯤꯖꯤꯟꯅꯧ꯫ ꯁꯦ, ꯁꯦ, ꯁꯤ ꯂꯧꯁꯤꯜꯂꯨ꯫" ꯃꯂꯌꯥ ꯂꯣꯌꯥꯅ ꯄꯤꯔꯛꯂꯤꯕ ꯆꯦ ꯆꯥꯡꯗꯣ ꯂꯧꯁꯤꯔ ꯂꯧꯔꯣꯏꯁꯤꯔ ꯈꯜꯂꯤ꯫ ꯉꯥꯏꯍꯥꯛ ꯈꯜꯂꯕ ꯃꯇꯨꯡꯗ ꯇꯞꯅ ꯍꯥꯏꯔꯛꯏ, "ꯄꯥꯕꯨꯡ, ꯅꯆꯥꯅ ꯄꯥꯝꯗꯕꯗꯤ ꯑꯁꯨꯛ ꯌꯥꯝꯕ ꯄꯩꯁꯥꯁꯤ ꯅꯠꯇꯦ꯫ ꯏꯃꯥ ꯏꯄꯥ ꯏꯕꯨꯡꯁꯤꯡꯗꯒꯤ ꯅꯤꯉꯣꯜ ꯑꯣꯏꯕꯤ ꯑꯃꯅ ꯐꯪꯐꯝ ꯊꯣꯛꯄ ꯃꯤꯅꯨꯡꯁꯤꯗꯨꯅꯤ ꯅꯆꯥꯅ ꯄꯥꯝꯖꯕꯗꯤ꯫ ꯆꯦ ꯆꯥꯡꯁꯦ ꯍꯥꯞꯆꯤꯟꯕꯤꯔꯣ꯫ ꯄꯥꯕꯨꯡ, ꯅꯆꯥ ꯂꯧꯖꯔꯣꯏ꯫" "ꯏꯄꯥꯒꯤ ꯃꯥꯂꯤ, ꯅꯪ ꯏꯄꯥꯕꯨ ꯋꯥꯔꯧꯗ꯭ꯔꯦ ꯍꯥꯏꯗꯥꯏꯅꯦ? ꯏꯄꯥꯅ ꯏꯆꯥꯕꯨ ꯏꯟꯊꯣꯛꯇꯦ ꯍꯥꯏꯔꯦꯗꯅ꯫ ꯏꯄꯥꯒꯤ ꯂꯩꯖꯕ ꯂꯟ ꯊꯨꯝ ꯏꯆꯥꯒꯤ ꯉꯥꯛꯇꯅꯤ, ꯏꯆꯥꯒꯤꯅꯤ꯫ ꯏꯄꯥꯅ ꯍꯤꯡꯂꯤꯕꯁꯦ꯫" "ꯄꯥꯕꯨꯡ, ꯅꯆꯥꯒꯤꯗꯤ ꯇꯥꯝꯆꯧꯅ ꯀꯩꯁꯨ ꯋꯥꯠꯍꯜꯂꯣꯏ꯫ ꯅꯆꯥꯒꯤ ꯑꯦꯀꯥꯎꯟꯗ ꯌꯥꯎꯔꯤꯕ ꯄꯩꯁꯥꯁꯦ ꯂꯧꯊꯣꯛꯑꯒ ꯏꯕꯨꯡ ꯑꯍꯨꯝ ꯆꯞ ꯃꯥꯟꯅꯅ ꯌꯦꯟꯕꯤꯌꯨ꯫ ꯅꯆꯜꯗꯤ ꯅꯤꯉꯣꯜꯅꯤ꯫ ꯄꯥꯕꯨꯡ, ꯑꯩꯗꯤ ꯂꯝꯂꯥꯟꯕꯤꯅꯤ꯫ ꯅꯤꯉꯣꯜ ꯑꯃ ꯑꯣꯏꯅ ꯏꯄꯥꯝ ꯂꯝꯗꯝꯗꯒꯤ ꯅꯆꯥꯒꯤ ꯆꯥꯛꯊꯨꯡ ꯇꯥꯍꯜꯂꯔꯣꯏ꯫ ꯅꯆꯥꯕꯨ ꯋꯥꯔꯧꯕꯤꯒꯅꯨ ꯄꯥꯕꯨꯡ꯫" ꯂꯣꯌꯥ ꯎꯄꯥꯏ ꯂꯩꯇ꯭ꯔꯦ, ꯃꯈꯨꯠꯇ ꯄꯥꯏꯔꯤꯕ ꯆꯦ ꯆꯥꯡꯗꯨ ꯌꯦꯡꯂꯒ ꯂꯩꯈ꯭ꯔꯦ꯫ ꯂꯣꯌꯥꯒꯤ ꯃꯥꯏꯊꯣꯡꯗꯨ ꯎꯕꯗ ꯔꯣꯃꯤꯂꯥꯗꯨ ꯅꯨꯡꯉꯥꯏꯇ꯭ꯔꯦ꯫ ꯃꯂꯌꯥꯗ ꯌꯦꯡꯂꯒ, "ꯏꯆꯥ ꯇꯣꯝꯕꯤ, ꯅꯪ ꯏꯃꯥꯅ ꯍꯥꯏꯕ ꯏꯜꯂꯨ꯫ ꯄꯥꯕꯨꯡꯅ ꯄꯤꯔꯤꯕ ꯆꯦ ꯆꯥꯡꯁꯤꯡꯁꯦ ꯂꯧꯁꯤꯜꯂꯨ꯫ ꯅꯪ ꯏꯃꯥꯕꯨ ꯅꯨꯡꯁꯤꯔꯗꯤ ꯏꯃꯥꯅ ꯍꯥꯏꯔꯤꯁꯤ ꯌꯥꯔꯣ꯫ ꯂꯧꯁꯤꯜꯂꯣ, ꯂꯧꯁꯤꯜꯂꯨ ꯏꯕꯦꯝ꯫ ꯏꯆꯥꯗꯤꯅꯦ ꯃꯔꯝ ꯃꯣꯛꯄꯤꯅꯤ꯫" ꯃꯂꯌꯥ ꯔꯣꯃꯤꯂꯥꯗ ꯃꯃꯤꯠꯇ ꯇꯪꯉꯛ ꯇꯪꯉꯛ ꯌꯦꯡꯂꯛꯏ꯫ ꯔꯣꯃꯤꯂꯥꯁꯨ ꯂꯧꯁꯤꯜꯂꯣ ꯍꯥꯏꯕꯒꯤ ꯃꯑꯣꯡꯗ ꯃꯃꯤꯠꯅ ꯏꯪꯒꯤꯠ ꯇꯧꯔꯛꯏ꯫ ꯃꯂꯌꯥ ꯃꯄꯥꯒꯤ ꯃꯈꯨꯠꯇ ꯄꯥꯏꯔꯤꯕ ꯆꯦ ꯆꯥꯡꯗꯨ ꯂꯧꯔꯒ ꯃꯣꯟ ꯃꯈꯥꯗ ꯊꯝꯃꯤ꯫ ꯃꯈꯨꯠ ꯑꯅꯤꯗꯨꯅ ꯃꯄꯥꯒꯤ ꯄꯥꯝꯕꯣꯝꯗ ꯀꯣꯜꯂꯒ ꯀꯩꯁꯨ ꯈꯪꯗꯕ ꯁꯥꯔꯒ ꯑꯃꯨꯛ ꯍꯥꯏꯔꯛꯏ, "ꯄꯥꯕꯨꯡ, ꯋꯥ ꯑꯃ ꯍꯥꯏꯒꯦ, ꯌꯥꯒꯗ꯭ꯔꯥ?" "ꯍꯥꯏꯌꯨꯅꯦ, ꯍꯥꯏꯌꯨꯅꯦ, ꯀꯔꯤ ꯋꯥꯅꯣ? ꯏꯆꯥꯒꯤ ꯍꯥꯏꯅꯤꯡꯕ ꯈꯨꯗꯤꯡ ꯏꯄꯥꯗ ꯂꯣꯏꯅ ꯍꯥꯏꯌꯨ꯫" "ꯄꯥꯕꯨꯡ, ꯏꯕꯥꯅꯤ ꯎꯅꯗꯩꯁꯦ ꯅꯨꯃꯤꯠ 10ꯅꯤ ꯍꯦꯜꯂꯦꯀꯣ?" "ꯍꯦꯜꯂꯦ꯫" "ꯑꯩ ꯎꯗꯕꯗꯣ ꯄꯥꯕꯨꯡ ꯌꯥꯝ ꯀꯞꯄ꯭ꯔꯥ?" "ꯀꯞꯄꯤ꯫ ꯏꯆꯥꯒꯤ ꯃꯁꯛ ꯎꯗꯕꯗ ꯄꯥꯕꯨꯡ ꯌꯥꯝ ꯀꯞꯄꯤ꯫" "ꯅꯨꯃꯤꯗꯥꯡ ꯈꯨꯗꯤꯡꯒꯤ ꯄꯥꯕꯨꯡꯒ ꯆꯥꯛ ꯆꯥꯃꯤꯟꯅꯕꯗꯣ ꯀꯥꯎꯔꯕ꯭ꯔꯣ ꯄꯥꯕꯨꯡ?" "ꯀꯥꯎꯗꯦ, ꯏꯄꯥ ꯀꯥꯎꯗꯤꯌꯦ꯫ ꯆꯥꯛ ꯆꯥꯔꯝꯗꯥꯏ ꯈꯨꯗꯤꯡ ꯏꯄꯥꯅ ꯏꯆꯥꯕꯨ ꯅꯤꯡꯁꯤꯡꯉꯤ꯫" "ꯑꯗꯨꯗꯤ ꯄꯥꯕꯨꯡ, ꯉꯁꯤ ꯁꯟꯗꯦꯅꯤ, ꯑꯣꯐꯤꯁ ꯆꯠꯂꯣꯏꯗꯕꯅꯤꯅ ꯉꯁꯤꯗꯤ ꯅꯆꯥꯒ ꯆꯥꯛ ꯆꯥꯃꯤꯟꯅꯔꯁꯤꯔꯥ? ꯀꯨꯏꯔꯦ ꯄꯥꯕꯨꯡꯒ ꯆꯥꯛ ꯆꯥꯃꯤꯟꯅꯗꯕ꯫ ꯉꯁꯤ ꯆꯥꯒꯗꯕ ꯆꯥꯛꯂꯦꯟꯁꯤꯅ ꯏꯄꯥ ꯏꯆꯥꯒꯤꯗꯤ ꯑꯔꯣꯏꯕ ꯆꯥꯛꯂꯦꯟꯅꯤ꯫ ꯄꯥꯕꯨꯡ, ꯄꯨꯟꯁꯤꯒꯤ ꯑꯔꯣꯏꯕ ꯑꯣꯏꯅ ꯅꯆꯥꯕꯨ ꯆꯥꯛ ꯆꯥꯛꯈꯨꯝ ꯑꯃꯠꯇꯗꯤ ꯏꯟꯕꯤꯔꯝꯃꯨ꯫ ꯆꯥꯛ ꯆꯥꯛꯈꯨꯝ ꯑꯃꯅ ꯅꯆꯥꯒꯤ ꯁꯥꯡꯂꯕ ꯄꯨꯟꯁꯤ ꯄꯥꯡꯒꯜ ꯊꯧꯅꯥ ꯑꯣꯏꯖꯒꯦ꯫" ꯃꯂꯌꯥꯒꯤ ꯋꯥꯗꯣ ꯇꯥꯕꯗ ꯂꯣꯌꯥ ꯃꯁꯥꯗꯣ ꯀꯩꯅꯣꯝ ꯇꯧꯈ꯭ꯔꯦ꯫ ꯑꯗꯨꯕꯨ ꯐꯥꯊꯅꯕ ꯍꯣꯠꯅꯖꯩ꯫ ꯃꯆꯥꯒꯤ ꯃꯈꯨꯠꯇ ꯅꯨꯡꯁꯤꯅ ꯅꯥꯟꯕꯤꯔꯒ ꯂꯣꯌꯥꯗꯣ ꯀꯞꯅꯣꯛ ꯇꯧꯔꯛꯏ꯫ "ꯏꯄꯥꯒꯤ ꯏꯕꯦꯝꯃ, ꯀꯨꯏꯔꯦ ꯏꯆꯥꯒ ꯆꯥꯛ ꯆꯥꯃꯤꯟꯅꯈꯤꯗꯕ꯫ ꯏꯄꯥꯁꯦ ꯉꯁꯤꯗꯤ ꯏꯆꯥꯒ ꯆꯥꯛ ꯆꯥꯃꯤꯟꯅꯔꯨꯒꯦꯅ ꯂꯥꯛꯄꯅꯤꯅꯦ꯫ ꯏꯄꯥꯅ ꯏꯆꯥ ꯃꯕꯨꯛ ꯄꯨꯛ ꯊꯟꯗ꯭ꯔꯤꯐꯥꯎ ꯏꯟꯕꯤꯔꯝꯒꯅꯤ꯫ ꯃꯥꯌꯣꯛꯅꯒꯗꯧꯔꯤꯕ ꯂꯥꯟꯐꯝ ꯑꯁꯤꯗ ꯏꯆꯥꯅ ꯊꯧꯅꯥ ꯂꯩꯅ ꯃꯥꯌꯣꯛꯅꯕ ꯉꯝꯍꯧꯅꯕ ꯏꯄꯥꯅ ꯏꯆꯥꯕꯨ ꯆꯥꯛ ꯏꯟꯕꯤꯔꯝꯒꯅꯤ꯫ ꯍꯥꯏꯌꯨ, ꯏꯆꯥꯕꯨ ꯀꯔꯤ ꯃꯊꯦꯜ ꯆꯥꯅꯤꯡꯒꯦ? ꯏꯆꯥꯅ ꯄꯥꯝꯖꯕ ꯃꯊꯦꯜꯗꯣ ꯏꯄꯥꯗ ꯍꯥꯏꯌꯨ꯫" "ꯃꯩꯇꯩ ꯁꯔꯦꯡ ꯑꯣꯏꯅ ꯆꯥꯁꯤꯔꯥ, ꯄꯥꯕꯨꯡ?" "ꯍꯣꯏꯅꯦ, ꯆꯨꯝꯃꯤꯅꯦ꯫ ꯏꯆꯥ ꯇꯣꯝꯕꯤꯗꯤ ꯃꯩꯇꯩ ꯁꯔꯦꯡ ꯌꯥꯝ ꯄꯥꯝꯕꯅꯤꯅꯦ꯫ ꯌꯥꯏ, ꯏꯄꯥ ꯌꯥꯏ꯫ ꯏꯄꯥ ꯂꯩꯍꯜꯂꯨꯒꯦ꯫" ꯃꯄꯥ ꯃꯆꯥꯒꯤ ꯃꯇꯧꯗꯨꯗ ꯁꯣꯅꯥꯂꯤꯗꯣ ꯅꯨꯡꯁꯤꯕꯅ ꯉꯥꯎꯔꯦ꯫ ꯁꯣꯅꯥꯗꯣ ꯉꯁꯥꯏꯗꯒꯤ ꯀꯞꯂꯤꯕꯅꯤ꯫ ꯃꯁꯥꯗꯣ ꯐꯥꯊꯕ ꯉꯝꯗ꯭ꯔ ꯃꯥꯜꯂꯦ꯫ ꯃꯈꯨꯠ ꯅꯥꯝꯃꯅ ꯃꯆꯤꯟꯗꯣ ꯃꯦꯟꯁꯤꯜꯂꯒ ꯀꯥꯗꯨꯗꯒꯤ ꯆꯦꯟꯊꯣꯛꯈ꯭ꯔꯦ꯫ ꯔꯣꯃꯤꯂꯥꯒ ꯔꯤꯀꯤꯒꯁꯨ ꯀꯞꯂꯤꯕꯅꯤ꯫ ꯂꯣꯌꯥꯗꯣ ꯔꯤꯀꯤꯗ ꯑꯣꯟꯁꯤꯜꯂꯛꯏ꯫ "ꯔꯤꯀꯤ, ꯕꯖꯥꯔꯗ ꯆꯠꯂꯨ꯫ ꯃꯩꯇꯩ ꯁꯔꯦꯡ ꯂꯩꯔꯨꯆꯣ꯫ ꯏꯄꯥ ꯏꯆꯥ ꯑꯩꯈꯣꯏ ꯄꯨꯟꯅ ꯆꯥꯃꯤꯟꯅꯅꯕ꯫ ꯁꯦ, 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 ꯄꯩꯁꯥ ꯄꯨꯈꯣ꯫" ꯋꯥꯗꯣ ꯍꯥꯏꯔꯒ ꯂꯣꯌꯥꯗꯣ ꯋꯥꯂꯦꯠꯇꯒꯤ ꯄꯩꯁꯥ ꯂꯧꯊꯣꯛꯑꯒ ꯔꯤꯀꯤꯗ ꯄꯤꯔꯛꯏ꯫ ꯔꯤꯀꯤ ꯄꯩꯁꯥꯗꯣ ꯂꯧꯔꯒ ꯍꯣꯏ ꯃꯥꯏ ꯍꯥꯏꯔꯝꯗꯅ ꯊꯣꯛꯈ꯭ꯔꯦ꯫ ꯑꯁꯨꯝꯅ ꯃꯈꯣꯏ ꯃꯈꯩ ꯃꯈꯥꯗ ꯀꯨꯝꯊꯔꯛꯂꯒ ꯃꯌꯥꯏ ꯀꯥꯗ ꯐꯝꯂꯒ ꯋꯥ ꯋꯥ ꯅꯣꯛꯃꯤꯟꯅꯗꯨꯅ ꯋꯥꯔꯤ ꯁꯥꯟꯅꯔꯤ꯫ ꯕꯦꯕꯤꯒ ꯊꯥꯕꯜꯂꯩꯒꯁꯨ ꯆꯥꯛꯈꯨꯝꯗ ꯆꯥꯛ ꯏꯟꯁꯥꯡ ꯊꯣꯡꯅꯕ ꯀꯟꯅ ꯁꯤꯜ ꯂꯥꯡꯉꯤ꯫ ꯑꯁꯨꯝꯅ ꯃꯈꯣꯏ ꯄꯨꯟꯅ ꯆꯥꯛꯇꯣ ꯍꯔꯥꯎ ꯍꯔꯥꯎ ꯆꯥꯃꯤꯟꯅꯔꯤ꯫ ꯏꯉꯥ ꯊꯥꯗꯤ ꯀꯨꯝꯗꯥꯂꯛꯄ, ꯏꯉꯦꯟ ꯃꯥꯅ ꯀꯨꯝꯈꯥꯏꯔꯛꯄ, ꯊꯋꯥꯟ ꯅꯣꯡꯖꯨ ꯆꯦꯟꯖꯨ ꯆꯨ, ꯂꯧꯕꯨꯛ ꯂꯝꯍꯥꯡ ꯂꯣꯏꯖꯤꯡ ꯂꯣꯌꯥ, ꯏꯃꯥꯏ ꯏꯆꯣꯟ ꯆꯣꯟ, ꯂꯥꯡꯕꯟ ꯃꯥꯅ ꯏꯈꯣꯝꯂꯛꯄ, ꯇꯥꯁꯤꯟ ꯈꯣꯝꯖꯤꯟ ꯍꯣꯏꯖꯤꯜꯂꯛꯂꯦ꯫ ꯑꯃ꯭ꯔꯤꯇ ꯄꯨꯕꯤ ꯀꯨꯝꯒꯤ ꯅꯣꯡꯖꯨꯋꯣ꯫ ꯅꯣꯡꯖꯨ ꯃꯥꯅ ꯂꯥꯛꯂꯕꯗ ꯃꯅꯥ ꯀꯪꯂꯨꯔꯕ ꯍꯩꯄꯥꯜ ꯂꯩꯄꯥꯜ ꯈꯨꯗꯤꯡ ꯑꯅꯧꯕ ꯌꯦꯡꯅꯤꯡ ꯍꯨꯜꯂꯛꯂꯤ꯫ ꯂꯩꯀꯪꯂꯥ ꯑꯣꯏꯔꯨꯔꯕ ꯃꯥꯂꯦꯝ ꯄ꯭ꯔꯤꯊꯤꯕꯤ ꯑꯅꯧꯕ ꯍꯅꯧꯅ ꯂꯦꯡꯂꯦꯡ ꯆꯠ ꯄꯨꯡꯁꯪ ꯁꯪꯂꯤ꯫ ꯂꯣꯏꯖꯤꯡ ꯂꯣꯌꯥ ꯂꯧꯕꯨꯛ ꯂꯝꯍꯥꯡ ꯏꯉꯥ ꯏꯉꯦꯟꯒꯤ ꯅꯣꯡꯖꯨ ꯃꯥꯅ ꯂꯥꯛꯂꯕꯗ ꯑꯁꯨꯝ ꯇꯞꯅ ꯂꯥꯛꯄꯅ ꯌꯧꯔꯛꯂꯦ ꯉꯁꯤ ꯑꯃꯨꯛ ꯑꯣꯂꯥꯡ ꯑꯣꯟꯁꯥ ꯊꯥ, ꯂꯥꯏꯑꯣꯏꯈ꯭ꯔꯕ ꯏꯄꯥ ꯏꯄꯨ ꯀꯌꯥꯒꯤ ꯍꯩꯀꯠ ꯂꯩꯀꯠ ꯇꯝꯖꯕ ꯊꯥ, ꯍꯣ ꯂꯥꯡꯕꯟ ꯊꯥ, ꯊꯋꯥꯟꯃꯥꯒꯤ ꯂꯥꯡꯕꯟ ꯊꯥ, ꯊꯥꯖ ꯃꯥꯕꯨ ꯇꯨꯡꯑꯣꯏꯅꯔꯝ ꯂꯥꯛꯂꯤ ꯃꯥꯁꯨ ꯂꯦꯞꯇꯅ꯫ ꯏꯪꯅ ꯆꯤꯛꯅ ꯉꯥꯟꯖꯕꯤ ꯃꯦꯡꯅ ꯂꯥꯛꯏ ꯃꯦꯔꯥ ꯊꯥ꯫ ꯃꯦꯔꯥ ꯃꯥꯕꯨꯁꯨ ꯇꯨꯡꯑꯣꯏꯅ ꯌꯧꯔꯛꯂꯦ ꯉꯁꯤ ꯑꯃꯨꯛ ꯅꯧꯍꯧꯅꯅ꯫ ꯅꯤꯉꯣꯜ ꯑꯣꯏꯕꯤ ꯀꯌꯥꯒꯤ ꯃꯣꯃꯣꯟ ꯃꯤꯅꯣꯛ ꯇꯝꯖꯕ ꯊꯥ, ꯃꯕꯨꯡ ꯃꯧꯄ꯭ꯋꯥ ꯀꯌꯥꯅ ꯌꯥꯏꯐ ꯃꯪꯒꯣꯜ ꯄꯤꯖꯕ ꯊꯥ, ꯍꯤꯌꯥꯡꯒꯩ ꯊꯥ꯫ ꯊꯥꯖ ꯃꯥꯗ ꯅꯠꯇꯦꯗꯣ ꯂꯥꯛꯂꯤ ꯑꯁꯨꯝ ꯂꯦꯞꯇꯅ꯫ ꯇꯥꯏꯕꯪ ꯊꯋꯥ ꯀꯌꯥꯒꯤ ꯐꯧꯒꯩ ꯆꯦꯡꯒꯩ ꯆꯣꯟꯖ ꯊꯥ, ꯑꯔꯥꯝ ꯈꯧꯔꯥꯡ ꯀꯣꯛꯆ ꯊꯥ, ꯆꯥꯅꯤꯡ ꯆꯥꯐꯝ ꯐꯖ ꯊꯥ, ꯐꯌꯣꯏꯕꯤ ꯏꯃꯥ ꯏꯕꯦꯝꯃ, ꯌꯨꯝꯊꯣꯡ ꯈꯨꯗꯤꯡ ꯆꯪꯖ ꯊꯥ, ꯃꯕꯨꯛ ꯃꯔꯥ ꯇꯞꯆꯕꯤ ꯇꯥꯏꯕꯪ ꯊꯋꯥꯏ ꯀꯌꯥꯕꯨ ꯍꯔꯥꯎ ꯃꯊꯣꯏ ꯀꯥꯍꯟꯕꯤ ꯄꯨꯛꯆꯦꯜ ꯊꯥꯞꯄꯤ ꯄꯣꯏꯅꯨ ꯊꯥ꯫ ꯊꯥꯖ ꯃꯥꯅ ꯍꯟꯈ꯭ꯔꯕꯗ ꯂꯥꯛꯂꯦ ꯊꯥꯖ ꯂꯛꯇꯒꯤ ꯑꯍꯦꯟꯕꯤ, ꯔꯤꯇꯨ ꯂꯛꯇꯒꯤꯁꯨ ꯑꯊꯣꯏꯕꯤ, ꯊꯋꯥꯟꯒꯨꯝ ꯇꯔꯪ ꯇꯔꯪ ꯉꯥꯟꯖꯕꯤ, ꯁꯥꯕꯤ ꯁꯥꯅꯧ ꯀꯌꯥꯒꯤ ꯄꯨꯛꯅꯤꯡ ꯃꯀꯥ ꯂꯥꯝꯖꯕꯤ, ꯅꯨꯡꯁꯤ ꯅꯨꯡꯉꯣꯜ ꯑꯣꯏꯖꯕꯤ, ꯌꯦꯠꯅ ꯄꯥꯏꯕ ꯑꯣꯏꯗ ꯏꯟ, ꯑꯣꯏꯅ ꯄꯥꯏꯕ ꯌꯦꯠꯇ ꯏꯟ, ꯀꯨꯟꯗꯣ ꯂꯩꯔꯥꯡ ꯅꯤꯡꯊꯤꯕꯤ, ꯁꯥꯕꯤ ꯁꯥꯅꯧ ꯀꯌꯥꯒꯤ ꯅꯨꯡꯁꯤ ꯂꯩꯄꯨꯟ ꯑꯣꯏꯖꯕꯤ, ꯆꯦꯠꯅ ꯄꯨꯟꯕ ꯂꯤꯄꯨꯟꯅ ꯁꯥꯕꯤ ꯁꯥꯅꯧ ꯀꯌꯥꯒꯤ ꯄꯨꯟꯁꯤ ꯂꯩꯄꯨꯟ ꯑꯣꯏꯖꯕꯤ, ꯊꯃꯣꯏ ꯊꯃꯣꯏ ꯁꯤꯟꯅꯅ ꯑꯅꯧꯕ ꯄꯨꯟꯁꯤ ꯁꯦꯝꯅ ꯊꯥ, ꯁꯥꯅꯧ ꯀꯌꯥꯅ ꯋꯥꯅ ꯆꯥꯛꯅ ꯉꯥꯏꯖꯕ ꯄꯨꯅꯨ ꯃꯥꯒꯤ ꯐꯥꯏꯔꯦꯟ ꯊꯥ, ꯍꯣ ꯐꯥꯏꯔꯦꯟ ꯊꯥ꯫ ꯊꯥꯖ ꯃꯥꯅ ꯂꯥꯛꯂꯕꯗ ꯊꯃꯣꯏ ꯑꯅꯤꯅ ꯏꯈꯧ ꯂꯥꯏꯅ ꯉꯥꯏꯖꯔꯛꯄ ꯅꯨꯃꯤꯠ ꯃꯥꯗꯣ ꯌꯧꯔꯛꯂꯦ ꯉꯁꯤꯗꯤ꯫ ꯆꯤꯐ ꯏꯟꯖꯤꯅꯤꯌꯔ ꯏꯕꯣꯆꯧꯕ ꯑꯃꯗꯤ ꯃꯥꯒꯤ ꯊꯋꯥꯏ ꯑꯣꯏꯔꯤꯕꯤ ꯃꯂꯌꯥꯒꯤ ꯑꯅꯧꯕ ꯄꯨꯟꯁꯤ ꯑꯃ ꯍꯧꯕ ꯅꯨꯃꯤꯠ ꯀꯨꯟꯗꯣ ꯂꯩꯔꯥꯡ ꯃꯥꯕꯨ ꯁꯥꯈꯤ ꯊꯝ꯫ ꯁꯥꯡꯂꯕ ꯄꯨꯟꯁꯤ ꯂꯝꯕꯤ ꯆꯠꯃꯤꯟꯅꯔꯁꯤ, ꯄꯨꯟꯁꯤ ꯈꯣꯡꯂꯣꯏ ꯑꯣꯏꯃꯤꯟꯅꯔꯁꯤ, ꯁꯔꯤ ꯋꯥꯁꯛꯅ ꯕꯣꯔ ꯀꯩꯅꯥ ꯑꯅꯤꯅ ꯈꯧꯔꯥꯡꯅ ꯉꯥꯏꯔꯛꯄ ꯂꯨꯍꯣꯡꯕ ꯅꯨꯃꯤꯠꯇꯣ ꯌꯧꯔꯛꯂꯦ꯫ ꯊꯕꯥꯟ ꯐꯕ, ꯂꯩꯆꯥ ꯐꯕ, ꯇꯦꯛꯇ ꯀꯥꯏꯗꯕ ꯌꯥꯏꯐꯔꯕ ꯀꯣꯔꯧ ꯅꯨꯃꯤꯠꯇꯣ, ꯐꯥꯏꯔꯦꯟ ꯊꯥꯒꯤ 12ꯅꯤ ꯄꯥꯟꯕ ꯌꯨꯝꯁꯀꯩꯁ ꯅꯨꯃꯤꯠ, ꯐꯦꯕ꯭ꯔꯨꯋꯥꯔꯤꯒꯤ ꯇꯥꯡ 7, ꯏꯕꯣꯆꯧꯕ ꯊꯧꯗꯥꯝ ꯑꯃꯗꯤ ꯃꯂꯌꯥ ꯁꯥꯄꯝꯒꯤ ꯂꯨꯍꯣꯡꯕ ꯅꯨꯃꯤꯠꯅꯤ꯫ ꯏꯕꯣꯆꯧꯕ ꯃꯣꯃꯣꯟ ꯃꯣꯃꯣꯟ ꯅꯣꯛꯐꯦꯠ ꯅꯣꯛꯐꯦꯠ ꯌꯨꯝꯕꯥꯜ ꯑꯅꯧꯕ ꯖꯣꯕꯥꯟꯒꯤ ꯃꯇꯝ, ꯕꯁꯟꯇꯒꯤ ꯑꯌꯨꯛ ꯍꯥꯏꯕꯗꯣ ꯁꯤ ꯑꯣꯏꯔꯦꯀꯣ꯫ ꯄꯨꯛꯅꯤꯡ ꯋꯥꯈꯜ ꯏꯅꯧꯇ ꯅꯧꯏ, ꯏꯔꯥꯡꯗ ꯂꯥꯡꯏ꯫ ꯎꯔꯨ ꯎꯔꯨ ꯈꯨꯗꯤꯡ ꯄꯪꯐꯗ ꯐꯖꯩ, ꯄꯪꯅꯨꯡꯇ ꯅꯨꯡꯁꯤ ꯍꯥꯏꯗꯨꯅꯤ꯫ ꯅꯨꯃꯤꯠꯇꯣ ꯄꯨꯡꯂꯥꯡ ꯍꯦꯛ ꯂꯥꯡꯏ꯫ ꯁꯨꯃꯥꯡ ꯃꯥꯡꯒꯣꯜ ꯃꯤꯅ ꯄꯤꯛ ꯊꯜꯂꯤ, ꯑꯃ ꯆꯠꯈꯤ, 10 ꯂꯥꯛꯏ꯫ ꯑꯗꯨꯛ ꯁꯪꯒ ꯆꯥꯎꯕ ꯏꯕꯣꯆꯧꯕꯅꯤ꯫ ꯀꯩꯔꯣꯏ ꯂꯩꯀꯥꯏꯒꯤ, ꯁꯥꯒꯩ ꯅꯥꯇꯩꯒꯤ, ꯕꯥꯔꯤ ꯁꯝꯕꯜꯒꯤ ꯑꯣꯐꯤꯁꯀꯤ ꯑꯉꯛꯄꯅꯤ꯫ ꯗꯥꯛꯇꯔ ꯔꯣꯃꯤꯂꯥꯁꯨ ꯑꯗꯨ ꯃꯉꯥꯏ, ꯈꯦꯠꯅꯕ ꯂꯩꯇꯦ, ꯆꯞ ꯃꯥꯟꯅꯩ꯫ ꯃꯤꯒꯤ ꯃꯤ ꯉꯥꯛꯇꯅꯤ, ꯍꯦꯟꯅꯗꯦ꯫ ꯃꯂꯌꯥꯒ ꯁꯣꯅꯥꯂꯤꯒ ꯂꯩ ꯂꯦꯡꯅꯕ ꯃꯥꯡꯒꯣꯜꯗ ꯊꯥꯔꯤꯕ ꯀꯧꯅꯥ ꯐꯛꯇꯨꯗ ꯐꯝꯂꯤ꯫ ꯀꯦꯃꯦꯔꯥꯃꯦꯟꯁꯨ ꯌꯧꯔꯛꯂꯦ꯫ ꯃꯂꯌꯥꯅ ꯃꯈꯜ ꯃꯈꯜꯒꯤ ꯗ꯭ꯔꯦꯁ ꯁꯦꯠꯂꯒ ꯂꯩ ꯂꯦꯡꯕꯒꯤ ꯄꯣꯁ ꯇꯧꯔꯤꯕꯗꯨꯗ ꯐꯣꯇꯣ ꯅꯝꯕ ꯂꯥꯛꯏꯕ ꯀꯦꯃꯦꯔꯥꯃꯦꯟꯗꯨ ꯐꯥꯎ ꯌꯥꯎꯅ ꯉꯥꯎꯔꯕꯅꯤ꯫ ꯑꯁꯨꯝ ꯇꯧꯅ ꯂꯩ ꯂꯦꯡꯕꯁꯨ ꯂꯣꯏꯁꯤꯟꯈ꯭ꯔꯦ꯫ ꯁꯣꯝꯗꯅ ꯂꯣꯌꯥꯒꯤ ꯐꯦꯃꯤꯂꯤ ꯉꯁꯤꯁꯦ ꯏꯃꯨꯡꯗꯨꯒꯤ ꯊꯋꯥꯏ ꯑꯣꯏꯖꯔꯝꯕꯤ ꯃꯆꯥꯒꯤ ꯃꯆꯟꯒꯤ ꯂꯨꯍꯣꯡꯕ ꯅꯨꯃꯤꯠꯅꯤ ꯈꯜꯂꯨꯕꯗ ꯃꯃꯥ ꯃꯄꯥ ꯃꯕꯨꯡꯁꯤꯡꯒꯤ ꯊꯃꯣꯏ ꯄꯨꯕ ꯉꯝꯅꯗ꯭ꯔꯦ꯫ ꯃꯆꯥꯕꯨ ꯃꯆꯟꯕꯨ ꯃꯈꯣꯏꯒꯤ ꯑꯄꯥꯝꯕꯒꯤ ꯃꯥꯌꯣꯛꯇ ꯂꯩ ꯍꯥꯏꯕꯒꯤꯗꯃꯛ ꯏꯟꯊꯣꯛꯄꯤꯔꯨꯕꯒꯤ ꯃꯍꯩ ꯉꯁꯤꯗꯤ ꯐꯪꯂꯦ꯫ ꯃꯕꯨꯡ ꯑꯍꯜ ꯃꯉꯥꯜꯗꯤ ꯉꯁꯤꯒꯤ ꯅꯨꯃꯤꯠꯁꯤꯃ ꯆꯠꯂꯦ, ꯆꯠꯐꯝ ꯈꯪꯗ, ꯐꯝꯂꯦ ꯐꯝꯐꯝ ꯈꯪꯗ, ꯃꯆꯟꯒ ꯄꯨꯟꯁꯤ ꯆꯨꯞꯄ ꯀꯥꯏꯅꯔꯅꯤ ꯍꯥꯏꯕꯒꯤ ꯃꯩꯅ ꯃꯩꯔꯤ ꯊꯣꯛꯅ ꯆꯥꯛꯂꯛꯄꯒꯨꯝ ꯇꯧꯔꯤ꯫ ꯍꯥꯏꯐꯝ ꯇꯧꯐꯝ ꯈꯪꯗꯕ ꯍꯥꯏꯕꯗꯨ ꯑꯣꯏꯔꯕꯅꯤ꯫ ꯂꯣꯌꯥꯗꯣ ꯃꯥꯒꯤ ꯀꯥꯒꯤ ꯁꯣꯐꯥꯗꯨꯗ ꯇꯨꯃꯤꯟ ꯐꯝꯂꯤ꯫ ꯇꯟꯖꯥꯗꯨꯗ ꯃꯆꯥꯅꯨꯄꯥ ꯑꯇꯣꯝꯕ ꯃꯥꯂꯦꯝꯗꯣ ꯂꯣꯌꯥꯒꯤ ꯃꯅꯥꯛꯇ ꯆꯪꯂꯛꯏ꯫ ꯂꯣꯌꯥꯗꯣ ꯃꯆꯥꯅꯨꯄꯥ ꯑꯇꯣꯝꯕ ꯃꯥꯂꯦꯝ ꯆꯪꯂꯛꯄ ꯎꯕꯗ ꯇꯞꯅ ꯀꯧꯔꯛꯏ, "ꯏꯄꯥꯒꯤ ꯇꯣꯝꯕ, ꯀꯩꯗꯧꯔꯦ? ꯏꯆꯥꯅ ꯏꯄꯥꯒꯤ ꯅꯥꯛꯇ ꯆꯪꯂꯛꯏꯁꯤꯕꯣ? ꯏꯆꯥꯕꯨ ꯏꯄꯥꯗ ꯄꯦꯟꯗꯕ ꯂꯩꯕ꯭ꯔꯣ? ꯂꯩꯔꯗꯤ ꯏꯄꯥꯗ ꯍꯥꯏꯌꯨ꯫ ꯏꯆꯥꯒꯤ ꯄꯦꯟꯗꯕꯗꯣ ꯏꯄꯥꯗ ꯃꯌꯦꯛ ꯁꯦꯡꯅ ꯈꯪꯍꯜꯂꯨ꯫ ꯏꯆꯥꯒꯤ ꯋꯥ ꯏꯄꯥ ꯇꯥꯒꯦ꯫" ꯃꯥꯂꯦꯝꯗꯣ ꯃꯄꯥꯗ ꯌꯦꯡꯂꯒ ꯌꯥꯝ ꯀꯤꯅ ꯍꯥꯏꯔꯛꯏ, "ꯄꯥꯕꯨꯡ, ꯑꯩꯒꯤ ꯏꯆꯟ ꯇꯣꯝꯕꯤꯗꯣ ꯉꯁꯤꯗꯤ ꯌꯥꯝ ꯎꯅꯤꯡꯉꯤ꯫ ꯃꯥ ꯉꯁꯤ ꯂꯨꯍꯣꯡꯈ꯭ꯔꯅꯤꯀꯣ? ꯄꯥꯕꯨꯡ, ꯑꯩꯒꯤ ꯃꯆꯟ ꯅꯨꯡꯁꯤꯕꯤꯗꯣ ꯉꯁꯤꯗꯒꯤꯗꯤ ꯄꯨꯟꯁꯤꯒꯤ ꯑꯔꯣꯏꯕ ꯑꯣꯏ ꯃꯄꯥꯝ ꯂꯝꯗꯝ ꯊꯥꯗꯣꯛꯑꯃꯅꯤꯀꯣ? ꯑꯃꯨꯛ ꯍꯟꯅ ꯃꯄꯥꯝꯗ ꯈꯣꯡꯗꯥꯔꯛꯂꯔꯣꯏ꯫ ꯑꯩꯒꯤ ꯏꯆꯟꯗꯣ ꯑꯔꯣꯏꯕ ꯑꯣꯏꯅ ꯑꯃꯨꯛꯇꯪꯗꯤ ꯎꯖꯅꯤꯡꯕꯅꯤ, ꯑꯗꯨꯕꯨ ꯐꯪꯂꯣꯏꯗꯧꯔꯦ꯫" ꯃꯥꯂꯦꯝꯗꯣ ꯃꯥꯒꯤ ꯃꯆꯟ ꯃꯂꯌꯥꯕꯨ ꯑꯃꯨꯛ ꯀꯧꯔꯛꯏ꯫ "ꯇꯝꯆꯥꯒꯤ ꯃꯆꯟ ꯅꯨꯡꯁꯤꯕꯤ, ꯉꯁꯤꯗꯤ ꯏꯆꯟꯒꯤ ꯂꯨꯍꯣꯡꯕ ꯅꯨꯃꯤꯠꯅꯤ꯫ ꯑꯩꯒꯤ ꯏꯆꯟꯗꯤ ꯃꯁꯛ ꯐꯖꯕꯤꯅꯤ꯫ ꯍꯣꯔꯦꯟ ꯏꯆꯟꯅ ꯂꯨꯍꯣꯡꯕꯒꯤ ꯄꯣꯠꯂꯣꯏ ꯁꯦꯠꯄꯗꯣ ꯌꯥꯝ ꯐꯖꯅꯤ꯫ ꯏꯆꯟ ꯇꯣꯝꯕꯤꯅ ꯄꯣꯠꯂꯣꯏ ꯁꯦꯠꯄꯗꯣ ꯇꯝꯆꯥ ꯌꯥꯝ ꯌꯦꯡꯅꯤꯡꯉꯤ꯫" ꯃꯥꯂꯦꯝ ꯀꯞꯅꯤꯡꯕꯅ ꯃꯁꯥꯗꯣ ꯐꯨꯡꯒꯠꯂꯕꯅꯤ, ꯑꯗꯨꯕꯨ ꯂꯣꯌꯥ ꯀꯤꯕꯅ ꯀꯞꯄꯗꯤ ꯀꯞꯇ꯭ꯔꯦ꯫ "ꯏꯄꯥꯒꯤ ꯑꯇꯣꯝꯕ, ꯄꯨꯟꯁꯤ ꯍꯥꯏꯁꯤꯗꯤ ꯁꯤ ꯉꯥꯛꯇꯅꯤꯅꯦ꯫ ꯑꯃꯨꯛ ꯀꯞꯄ, ꯑꯃꯨꯛ ꯅꯣꯛꯄ, ꯑꯃꯨꯛ ꯀꯥꯏꯅꯕ, ꯑꯃꯨꯛ ꯊꯨꯡꯅꯕ꯫ ꯁꯤꯕꯨꯅꯤꯅꯦ ꯄꯨꯟꯁꯤ꯫ ꯌꯦꯡꯉꯨ, ꯅꯃꯥ ꯅꯆꯥꯒꯤ ꯑꯁꯣꯏꯕ ꯈꯣꯡꯊꯥꯡ ꯑꯃꯅ ꯅꯆꯟꯒꯤ ꯄꯨꯟꯁꯤ ꯉꯁꯤꯗꯤ ꯀꯔꯤ ꯑꯣꯏꯔꯦ? ꯃꯃꯥ ꯃꯄꯥ ꯃꯕꯨꯡ ꯂꯩꯅ ꯂꯩꯅ ꯃꯁꯥꯒꯤ ꯃꯌꯨꯝꯗ ꯂꯨꯍꯣꯡꯕ ꯐꯪꯖꯗ꯭ꯔꯕꯤ ꯅꯆꯟꯒꯤ ꯊꯃꯣꯏꯗꯤ ꯀꯔꯤ ꯑꯣꯏꯔꯝꯒꯅꯤ? ꯃꯥꯒꯤ ꯊꯃꯣꯏꯗ ꯀꯔꯤ ꯐꯥꯎꯔꯝꯒꯅꯤ? ꯏꯄꯥ ꯏꯆꯥ ꯑꯩꯈꯣꯏꯅ ꯋꯥꯔꯤꯕ ꯆꯥꯛꯂꯤꯕꯁꯤꯗꯤ ꯈꯖꯤꯛꯇꯅꯤ꯫ ꯑꯗꯨꯕꯨ ꯏꯄꯥꯒꯤ ꯃꯥꯂꯦꯝ, ꯅꯆꯟꯒꯤ ꯊꯃꯣꯏꯗ ꯑꯣꯝꯗꯨꯅ ꯆꯥꯛꯂꯝꯒꯗꯕ ꯋꯥꯃꯩꯒ ꯄꯥꯡꯈꯛ ꯑꯣꯏꯔꯕ ꯃꯩꯁꯥꯗꯨꯗꯤ ꯀꯨꯏꯔ ꯀꯨꯏꯔꯒ ꯃꯩꯔꯤ ꯊꯣꯛꯄ ꯍꯦꯟꯒꯅꯤꯀꯣ, ꯏꯄꯥꯒꯤ ꯃꯥꯂꯦꯝ꯫ ꯄꯥꯕꯨꯡ꯫ ꯐꯔꯦ, ꯏꯄꯥ ꯋꯥ ꯍꯥꯏꯒꯦ꯫ ꯅꯪ ꯅꯆꯟꯕꯨ ꯎꯅꯤꯡꯉꯦ ꯍꯥꯏꯕ ꯅꯠꯇ꯭ꯔꯣ? ꯍꯣꯏ, ꯄꯥꯕꯨꯡ꯫ ꯏꯆꯥ ꯑꯇꯣꯝꯕꯅ ꯅꯆꯟꯕꯨ ꯌꯥꯝ ꯂꯨꯅ ꯇꯧꯖꯕꯅꯤ꯫ ꯅꯆꯟꯒꯤ ꯅꯤꯡꯉꯥꯏ ꯊꯦꯝꯅꯕ, ꯃꯥꯕꯨ ꯍꯔꯥꯎꯅꯕꯗ ꯍꯣꯠꯅꯕꯗ ꯋꯥꯖꯔꯕ ꯏꯆꯥꯅꯤ꯫ ꯆꯠꯂꯨ, ꯆꯠꯂꯨ, ꯅꯆꯟꯕꯨ ꯎꯅꯖꯍꯧꯔꯣ꯫ ꯏꯄꯥꯅ ꯅꯆꯟꯕꯨ ꯎꯅꯕ ꯌꯥꯕꯒꯤ ꯑꯌꯥꯕꯗꯣ ꯄꯤꯔꯕꯅꯤ꯫ ꯑꯗꯨꯒ ꯀꯨꯏꯔꯛꯄꯗꯤ ꯌꯥꯗꯦꯀꯣ, ꯁꯠ ꯍꯜꯂꯛꯀꯗꯕꯅꯤ꯫ ꯐꯅꯤ ꯄꯥꯕꯨꯡ, ꯑꯩ ꯀꯨꯏꯔꯛꯑꯣꯏꯌꯦ꯫ ꯆꯠꯂꯨꯔꯣ, ꯆꯠꯂꯨꯔꯣ, ꯅꯆꯟꯒ ꯎꯅꯖꯔꯨꯔꯣ꯫ ꯃꯥꯂꯦꯝꯗꯣ ꯐꯝꯂꯝꯕꯗꯒꯤ ꯍꯣꯏ ꯃꯥꯏ ꯍꯥꯏꯔꯝꯗ ꯍꯧꯒꯠꯂꯒ ꯌꯥꯝ ꯍꯔꯥꯎꯅ ꯊꯣꯛꯈ꯭ꯔꯦ꯫ ꯁꯣꯝꯗ ꯔꯣꯃꯤꯂꯥꯒ ꯔꯤꯀꯤꯒꯅ ꯌꯦꯠ ꯑꯣꯏꯗ ꯐꯝꯂꯤ꯫ ꯃꯂꯩꯌꯥꯗ ꯃꯌꯥꯏꯗ ꯐꯝꯂꯒ ꯂꯨꯍꯣꯡꯕ ꯅꯨꯃꯤꯠꯀꯤ ꯆꯥꯛꯇꯣ ꯆꯥꯕ ꯍꯧꯅꯕ ꯇꯧꯔꯤ꯫ ꯔꯣꯃꯤꯂꯥ ꯆꯥꯛꯇꯣ ꯆꯥꯛꯈꯨꯝ ꯑꯃ ꯄꯥꯏꯔꯒ ꯃꯂꯩꯌꯥꯗ ꯏꯟꯕꯤꯔꯛꯏ꯫ ꯏꯆꯥ ꯇꯣꯝꯕꯤ, ꯏꯃꯥꯅ ꯉꯁꯤ ꯏꯜꯂꯤꯕ ꯆꯥꯛꯁꯦ ꯏꯆꯥꯒꯤ ꯄꯨꯟꯁꯤ ꯅꯨꯡꯁꯥꯡꯅ ꯅꯥꯗ ꯌꯦꯛꯇꯅ ꯂꯩꯅꯕꯅꯤꯀꯣ꯫ ꯏꯆꯥ ꯅꯥꯕ ꯌꯥꯗꯦ꯫ ꯏꯃꯥꯅ ꯏꯜꯂꯤꯕ ꯆꯥꯛ ꯆꯥꯛꯈꯣꯝꯁꯤ ꯆꯥꯔꯒ ꯏꯆꯥꯒꯤ ꯄꯨꯟꯁꯤ ꯌꯥꯏꯐꯕꯤꯗ ꯑꯣꯏꯌꯨꯀꯣ꯫ ꯅꯄꯨꯔꯣꯏꯕ ꯑꯃꯗꯤ ꯅꯅꯦꯝꯒꯤ ꯃꯤꯠꯌꯦꯡꯈꯥꯗ ꯏꯆꯥꯅ ꯅꯨꯡꯉꯥꯏꯅ ꯂꯩꯌꯨ꯫ ꯃꯂꯩꯌꯥ ꯔꯣꯃꯤꯂꯥꯅ ꯏꯜꯂꯤꯕ ꯆꯥꯛꯇꯣ ꯆꯥꯅ ꯆꯥꯅ ꯔꯣꯃꯤꯂꯥꯗ ꯌꯦꯡꯂꯛꯏ, ꯃꯄꯤꯗꯨ ꯏꯔꯥ ꯆꯦꯜꯂꯤ꯫ ꯏꯃꯥ, ꯅꯆꯥꯒꯤ ꯂꯝꯖꯤꯡ ꯃꯩꯔꯥ ꯑꯣꯏꯕꯤꯔꯤꯕ, ꯄꯥꯡꯒꯜ ꯊꯧꯅꯥ ꯍꯥꯞꯄꯤꯔꯤꯕ, ꯄꯨꯛꯆꯦꯜ ꯆꯥꯎꯕ ꯏꯃꯥ ꯅꯪꯒꯤ ꯌꯥꯏꯐ ꯃꯪꯒꯣꯜ ꯐꯪꯂꯕꯤ ꯅꯆꯥꯅꯤ꯫ ꯅꯆꯥꯒꯤ ꯑꯋꯥꯠꯄ ꯑꯝꯇ ꯂꯩꯔꯣꯏ꯫ ꯅꯆꯥ ꯑꯅꯥ ꯑꯌꯦꯛ ꯌꯥꯎꯗ ꯏꯄꯨꯔꯣꯏꯕꯒꯤ ꯃꯔꯨꯝ ꯊꯨꯞꯅ ꯅꯨꯡꯉꯥꯏꯅ ꯄꯥꯟꯖꯒꯦ ꯏꯃꯥ꯫ ꯏꯆꯥ ꯅꯨꯡꯉꯥꯏꯅ ꯄꯥꯜꯂꯨ꯫ ꯑꯍꯜ ꯂꯃꯟꯒꯤ ꯁꯦꯕꯥ ꯃꯇꯣꯟ ꯂꯣꯝꯕ ꯉꯝꯕ ꯑꯣꯏꯌꯨꯀꯣ꯫ ꯍꯣꯏ ꯏꯃꯥ, ꯅꯆꯥꯅ ꯏꯃꯥꯒꯤ ꯌꯥꯊꯪ ꯍꯦꯛꯇꯣꯛꯆꯔꯣꯏ꯫ ꯔꯤꯀꯤꯅ ꯑꯃꯨꯛ, "ꯑꯉꯥꯎꯕꯤ, ꯀꯔꯤꯒꯤ ꯀꯞꯂꯤꯅꯣ? ꯏꯆꯟꯒꯤ ꯅꯨꯡꯉꯥꯏꯔꯕ ꯅꯨꯃꯤꯠꯁꯤꯗ ꯀꯞꯄ ꯍꯧꯅꯗꯦꯁꯦ꯫ ꯗꯗꯥ ꯆꯥꯛ ꯏꯟꯕꯤꯒꯦꯁꯦ꯫ ꯗꯗꯥꯅ ꯏꯜꯂꯤꯕ ꯆꯥꯛ ꯆꯥꯛꯈꯣꯝꯁꯤ ꯆꯥꯔꯒ ꯏꯆꯟꯅ ꯉꯁꯤꯗꯒꯤ ꯆꯠꯄ ꯍꯧꯒꯗꯧꯔꯤꯕ ꯑꯅꯧꯕ ꯄꯨꯟꯁꯤ ꯂꯝꯕꯤꯁꯤ ꯑꯌꯦꯠ ꯑꯄꯟ ꯂꯩꯇꯕ, ꯌꯦꯡꯅ ꯇꯤꯡꯈꯪ ꯂꯩꯇꯕ, ꯃꯥꯏ ꯄꯥꯛꯄ ꯂꯝꯕꯤ ꯑꯃ ꯑꯣꯏꯌꯨꯀꯣ꯫" ꯋꯥꯗꯨ ꯍꯥꯏꯔꯒ ꯔꯤꯀꯤꯅ ꯃꯂꯩꯌꯥꯗ ꯆꯥꯛ ꯆꯥꯛꯈꯣꯝ ꯑꯃ ꯏꯟꯕꯤꯔꯛꯏ꯫ ꯔꯤꯀꯤꯅ ꯆꯥꯛ ꯏꯟꯕꯤꯕꯗꯨꯗ ꯃꯂꯌꯥꯒꯤ ꯊꯃꯣꯏ ꯄꯨꯕ ꯉꯝꯗ꯭ꯔꯦ꯫ ꯃꯥ ꯉꯁꯤꯗꯤ ꯃꯥꯒꯤ ꯇꯝꯆꯥꯕꯨ ꯌꯥꯝꯅ ꯅꯤꯡꯁꯤꯡꯂꯛꯏ꯫ ꯃꯥꯅ ꯑꯉꯥꯡ ꯑꯣꯏꯔꯤꯉꯩ ꯃꯥꯂꯦꯝꯅ ꯃꯥꯕꯨ ꯇꯥꯟꯅ ꯇꯥꯟꯅꯗꯅ ꯆꯥꯛ ꯏꯟꯕꯤꯈꯤꯕꯗꯣ ꯃꯂꯌꯥꯒꯤ ꯃꯤꯠꯃꯥꯡꯗ ꯃꯃꯤ ꯑꯣꯏꯅ ꯂꯦꯞꯂꯔꯦ꯫ ꯃꯥꯂꯦꯝ ꯃꯈꯨꯠ ꯃꯁꯥ ꯅꯥꯟꯕ ꯄ꯭ꯂꯦꯠ ꯑꯃ ꯄꯥꯏꯔꯒ ꯃꯥꯒꯤ ꯃꯆꯟ ꯇꯣꯝꯕꯤꯕꯨ ꯇꯥꯟꯅ ꯇꯥꯟꯅꯗꯅ ꯆꯥꯛ ꯏꯟꯕꯤꯔꯤ꯫ "ꯇꯣꯝꯕꯤ, ꯇꯣꯝꯕꯤ, ꯆꯦꯟꯒꯅꯨꯃꯦ꯫ ꯆꯥꯛ ꯆꯥꯕꯕꯨ ꯀꯣꯏꯆꯦꯟ ꯆꯦꯜꯂꯒ ꯆꯥꯕ ꯍꯧꯅꯕ꯭ꯔꯣ? ꯆꯦꯟꯒꯅꯣꯕ, ꯇꯝꯆꯥ ꯆꯥꯛ ꯏꯟꯕꯤꯒꯦꯕ꯫" ꯃꯂꯌꯥ ꯌꯥꯝ ꯀꯦꯁꯤꯟꯅꯩ, ꯃꯥꯒꯤ ꯇꯝꯆꯥꯗ ꯀꯦꯁꯤꯟꯅꯔꯒ ꯍꯜꯂꯛꯏ꯫ "ꯇꯜꯂꯤ ꯇꯝꯆꯥ, ꯑꯩ ꯆꯥꯛ ꯃꯌꯥꯝ ꯆꯥꯅꯤꯡꯗꯦ꯫ ꯁ꯭ꯀꯨꯜ ꯆꯠꯂꯝꯗꯥꯏꯗ ꯇꯝꯆꯥꯅ ꯍꯥꯞꯄꯤꯕ ꯇꯤꯐꯤꯟꯁꯨ ꯆꯥꯔꯤꯗꯣ, ꯑꯗꯣ ꯑꯩ ꯃꯕꯨꯛ ꯊꯜꯂꯦꯕ꯫ ꯑꯩ ꯆꯥꯕ ꯇꯜꯂꯦꯕ꯫ ꯇꯝꯆꯥ, ꯅꯪ ꯆꯥꯖꯔꯣ꯫ ꯑꯩ ꯆꯥꯕ ꯇꯜꯂꯦ ꯍꯥꯏꯁꯤꯅꯤ꯫ ꯑꯩ ꯁꯥꯟꯅꯒꯦ꯫ ꯇꯝꯆꯥ ꯉꯁꯥꯏꯗꯒꯤꯁꯨ ꯁ꯭ꯀꯨꯜꯗ ꯑꯗꯨꯝ ꯂꯩ, ꯁꯥꯟꯅꯕꯁꯨ ꯐꯪꯗꯦ꯫ ꯑꯗꯣ ꯁ꯭ꯀꯨꯜ ꯍꯜꯂꯛꯑꯕꯅꯤꯅ ꯁꯥꯟꯅꯒꯦꯕ꯫ ꯀꯣ ꯇꯝꯆꯥ?" "ꯑꯩꯒꯤ ꯏꯆꯟ ꯇꯣꯝꯕꯤꯁꯦ ꯃꯌꯥꯝ ꯁꯥꯟꯅꯍꯟꯗꯣꯏꯅꯤ꯫ ꯑꯗꯣ ꯁꯤ ꯆꯥꯛꯁꯦ ꯈꯔ ꯆꯥꯔꯣꯕ꯫ ꯇꯝꯆꯥ ꯆꯥꯛ ꯏꯟꯕꯤꯒꯦꯕ ꯀꯣ꯫ ꯆꯥꯛ ꯆꯥꯕ ꯂꯣꯏꯔꯒ ꯁꯥꯟꯅꯒꯗꯕ꯫" "ꯑꯗꯣ ꯑꯩ ꯇꯜꯂꯤ꯫ ꯃꯤꯅ ꯆꯥꯅꯤꯡꯗꯦ ꯍꯥꯏꯔꯒ ꯇꯝꯆꯥꯅ ꯁꯨꯝ ꯆꯥꯎ ꯍꯥꯏꯗꯣ ꯆꯥꯕꯤꯔꯣꯏꯗ꯭ꯔꯣ? ꯃꯤꯅ ꯃꯕꯨꯛ ꯊꯜꯂꯦ ꯍꯥꯏꯔꯒ ꯁꯨꯝ ꯆꯥꯎ ꯍꯥꯏ꯫" "ꯑꯣ, ꯑꯣ, ꯑꯗꯨꯗꯤ ꯇꯝꯆꯥ ꯋꯥ ꯍꯥꯏꯕꯤꯒꯦ ꯌꯥꯕ꯭ꯔꯣ?" "ꯌꯥꯏꯌꯦ꯫" "ꯍꯣꯔꯦꯟ ꯏꯃꯥꯒ ꯄꯥꯕꯨꯡꯒ ꯑꯣꯐꯤꯁꯇꯒꯤ ꯍꯜꯂꯛꯑꯒꯅꯦ, ꯑꯉꯥꯡ ꯆꯥꯛ ꯄꯤꯖꯗꯕꯒꯤ ꯇꯝꯆꯥꯗ ꯐꯨꯕꯗꯣ ꯅꯪ ꯅꯨꯡꯉꯥꯏꯒꯗ꯭ꯔꯣ?" ꯃꯂꯌꯥ ꯃꯆꯤꯟ ꯃꯆꯥꯗ ꯇꯨꯝꯊꯣꯛꯑꯒ, "ꯅꯨꯡꯉꯥꯏꯔꯣꯏꯌꯦ ꯇꯝꯆꯥ꯫" "ꯑꯗꯨꯅꯦꯕ, ꯑꯗꯨꯗꯤ ꯇꯝꯆꯥ ꯆꯥꯛ ꯏꯟꯕꯤꯔꯒꯦꯀꯣ꯫" "ꯑꯗꯣ ꯇꯝꯆꯥ, ꯑꯝꯇꯪ ꯀꯣ, ꯑꯩ ꯃꯕꯨꯛ ꯊꯜꯂꯦꯕ, ꯑꯃꯇꯪ ꯆꯥꯒꯦꯕꯀꯣ꯫" "ꯍꯣꯏꯅꯦ, ꯍꯣꯏꯅꯦ, ꯑꯃꯇꯪ ꯑꯣꯏꯔꯁꯨ ꯆꯥꯔꯣꯅꯦ꯫" ꯋꯥꯗꯣ ꯍꯥꯏꯔꯒ ꯃꯥꯂꯦꯝꯅ ꯃꯆꯟꯕꯨ ꯆꯥꯛ ꯆꯥꯈꯣꯝ ꯑꯃ ꯏꯟꯕꯤ꯫ ꯔꯤꯀꯤꯅ ꯆꯥꯛ ꯆꯥꯈꯣꯝ ꯑꯃ ꯏꯟꯕꯤꯕꯗꯨꯗ ꯃꯂꯌꯥꯗꯣ ꯃꯥꯒꯤ ꯇꯝꯆꯥ ꯃꯥꯂꯦꯝꯕꯨ ꯅꯤꯡꯁꯤꯡꯂꯛꯄꯅꯤ꯫ ꯔꯤꯀꯤꯅ ꯏꯜꯂꯛꯂꯤꯕ ꯆꯥꯛꯇꯣ ꯆꯥꯅ ꯆꯥꯅ ꯃꯂꯌꯥ ꯀꯞꯂꯦ꯫ "ꯗꯥ ꯔꯤꯀꯤ, ꯗꯥ ꯔꯤꯀꯤꯅ ꯉꯁꯤ ꯅꯆꯟꯕꯨ ꯆꯥꯛ ꯏꯟꯕꯤꯕꯗꯨꯅ ꯅꯨꯡꯁꯤꯔꯕ ꯑꯩꯒꯤ ꯇꯥꯝꯍꯧꯔꯕ ꯑꯩꯒꯤ ꯇꯥꯝꯆꯥꯗꯣ ꯅꯤꯡꯁꯤꯡꯍꯜꯂꯦ꯫ ꯑꯩꯅ ꯅꯤꯡꯉꯥꯏ ꯇꯧꯔꯒ ꯇꯥꯝꯆꯥꯅ ꯑꯩꯕꯨ ꯇꯥꯟꯅ ꯇꯥꯟꯅꯔꯒ ꯆꯥꯛ ꯏꯟꯕꯤꯕꯅꯦ꯫ ꯉꯁꯤ ꯑꯩꯒꯤ ꯂꯨꯍꯣꯡꯕ ꯅꯨꯃꯤꯠꯁꯤꯗ ꯄꯨꯛꯅꯤꯡꯁꯦ ꯌꯥꯝ ꯅꯨꯡꯁꯤꯌꯦ꯫ ꯁꯨꯝ ꯀꯞꯅꯤꯡꯉꯒ ꯂꯩꯔꯤꯁꯤꯕꯨ ꯀꯩꯒꯤꯅꯣ? ꯗꯥ ꯔꯤꯀꯤ, ꯑꯩꯒꯤ ꯇꯥꯝꯆꯥꯗꯣ ꯃꯆꯟ ꯑꯩꯕꯨ ꯅꯤꯡꯁꯤꯡꯂꯝꯒꯗ꯭ꯔꯥ? ꯑꯩꯕꯨ ꯀꯥꯎꯔꯝꯂꯗ꯭ꯔꯥ? ꯉꯁꯤꯁꯦ ꯑꯩꯒꯤ ꯂꯨꯍꯣꯡꯕ ꯅꯨꯃꯤꯠꯅꯤ ꯍꯥꯏꯕ ꯇꯥꯝꯆꯥ ꯈꯪꯂꯝꯅꯤꯀꯣ?" "ꯏꯆꯟ ꯇꯣꯝꯕꯤ, ꯃꯥꯂꯦꯝꯅ ꯅꯪꯕꯨ ꯀꯃꯥꯏꯅ ꯀꯥꯎꯗꯣꯏꯅꯣ? ꯅꯪꯕꯨ ꯃꯤꯀꯨꯞ ꯈꯨꯗꯤꯡ ꯅꯤꯡꯁꯤꯡꯂꯝꯒꯅꯤ꯫ ꯐꯅ ꯑꯣꯏꯗꯨꯅꯁꯨ ꯃꯈꯣꯏꯅ ꯅꯪꯕꯨ ꯀꯥꯎꯔꯣꯏ꯫ ꯁꯦ, ꯆꯥꯛꯁꯤ ꯆꯥꯊꯣꯛꯑꯣ, ꯀꯞꯀꯅꯨ꯫ ꯀꯞꯅ ꯀꯞꯅ ꯆꯥꯛ ꯆꯥꯕ ꯐꯠꯇꯦ꯫ ꯍꯔꯥꯎ ꯍꯔꯥꯎ ꯆꯥꯔꯒꯅꯦ, ꯌꯨꯝꯁꯤꯗꯒꯤ ꯍꯔꯥꯎ ꯍꯔꯥꯎ ꯈꯣꯡ ꯊꯥꯡꯂꯒ ꯆꯠꯈꯣ꯫" ꯔꯤꯀꯤ ꯃꯈꯨꯠ ꯑꯣꯏꯗꯨꯅ ꯃꯂꯌꯥꯒꯤ ꯇꯥꯔꯛꯂꯤꯕ ꯃꯄꯤꯗꯣ ꯐꯠ ꯇꯩꯊꯣꯛꯄꯤꯔꯛꯏ꯫ ꯅꯨꯄꯤ ꯑꯣꯏꯔꯕꯁꯨ ꯊꯃꯣꯏ ꯀꯟꯈ꯭ꯔꯕꯤ ꯔꯣꯃꯤꯂꯥꯅꯤ꯫ ꯑꯁꯤꯃꯛꯅ ꯆꯥꯎꯔꯕ ꯌꯨꯝꯗꯣ ꯅꯨꯄꯥ ꯌꯥꯎꯗꯅ ꯃꯆꯥ ꯑꯅꯤꯒ ꯈꯣꯡꯐꯝ ꯆꯦꯟꯅ ꯂꯦꯞꯂꯛꯄꯅꯤ꯫ ꯑꯗꯨꯕꯨ ꯔꯣꯃꯤꯂꯥ ꯉꯁꯤꯗꯤ ꯃꯂꯌꯥꯒꯤ ꯃꯇꯧ ꯎꯕꯗ ꯀꯞꯂꯦ꯫ ꯔꯤꯀꯤꯁꯨ ꯃꯄꯤ ꯏꯔꯥ ꯆꯦꯜꯂꯤ꯫ ꯅꯨꯄꯥ ꯑꯣꯏꯕꯅ ꯐꯥꯊꯖꯕꯅꯤ꯫ ꯁꯣꯅꯥꯂꯤꯗꯤ ꯃꯈꯣꯏ ꯑꯍꯨꯝꯅ ꯑꯃꯨꯛ ꯀꯞꯃꯤꯟꯅ ꯅꯣꯛꯃꯤꯟꯅ ꯇꯧꯔꯤꯕꯗꯣ ꯃꯁꯥꯒꯤ ꯐꯣꯟꯗ ꯚꯤꯗꯤꯑꯣ ꯅꯝꯃꯤ꯫ ꯇꯟꯖꯥꯗꯨꯗ, "ꯏꯆꯟ ꯇꯣꯝꯕꯤ!" ꯈꯣꯟꯖꯦꯜꯗꯨꯗ ꯆꯥꯛ ꯆꯥꯔꯝꯕꯁꯤꯡꯗꯣ ꯄꯨꯂꯞ ꯑꯣꯏꯅ ꯌꯦꯡꯊꯣꯔꯛꯏ꯫ ꯑꯗꯨꯕꯨ ꯊꯣꯡꯖꯤꯜ ꯃꯌꯥꯗꯨꯗ ꯃꯥꯂꯦꯝ ꯃꯈꯨꯠꯇ ꯃꯁꯥ ꯅꯥꯟꯕ ꯈꯥꯎ ꯃꯆꯥ ꯑꯃ ꯄꯥꯏꯔꯒ ꯂꯦꯞꯄꯒ ꯂꯩꯔꯝꯕꯗꯨꯗ ꯃꯌꯥꯝꯗꯣ ꯏꯉꯛ ꯉꯛꯅꯔꯦ꯫ ꯆꯥꯛ ꯆꯥꯔꯝꯕꯗꯒꯤ ꯃꯂꯌꯥꯗꯣ ꯃꯥꯂꯦꯝ ꯎꯕꯗ ꯐꯨꯛ ꯍꯧꯒꯠꯂꯒ ꯃꯥꯂꯦꯝꯒꯤ ꯃꯅꯥꯛꯇ ꯆꯦꯟꯁꯤꯟꯈ꯭ꯔꯦ꯫ ꯑꯗꯨꯒ ꯃꯥꯂꯦꯝꯒꯤ ꯃꯈꯣꯡꯗ ꯀꯣꯜꯂꯒ ꯍꯤꯛ ꯍꯤꯛ ꯂꯥꯎꯅ ꯀꯞꯂꯒ ꯂꯩ꯫ ꯃꯥꯂꯦꯝꯁꯨ ꯇꯞꯅ ꯐꯝꯊꯔꯛꯏ, ꯑꯗꯨꯒ ꯃꯆꯟꯒꯤ ꯃꯀꯣꯛꯇ ꯅꯨꯡꯁꯤꯅ ꯅꯥꯟꯕꯤ꯫ "ꯀꯩꯒꯤ ꯀꯞꯄꯤꯅꯣ? ꯀꯞꯀꯅꯨꯁꯦ꯫ ꯇꯝꯆꯥ ꯏꯆꯟꯒꯤ ꯅꯥꯛꯇ ꯂꯥꯛꯏꯁꯤꯗꯤ꯫ ꯇꯝꯆꯥꯅ ꯏꯆꯟꯕꯨ ꯃꯤꯀꯨꯞ ꯑꯃꯠꯇ ꯀꯥꯎꯕ ꯂꯩꯇꯦ꯫ ꯑꯗꯨꯝ ꯅꯤꯡꯁꯤꯡꯉꯤ꯫ ꯏꯆꯟꯕꯨ ꯇꯝꯆꯥꯅ ꯀꯥꯎꯕ ꯉꯝꯂꯣꯏ꯫" "ꯇꯝꯆꯥ, ꯅꯪ ꯌꯥꯝ ꯐꯠꯇꯦ꯫ ꯅꯪ ꯑꯩꯕꯨ ꯅꯨꯡꯁꯤ ꯍꯥꯏꯗꯥꯏꯅꯦ? ꯇꯝꯆꯥꯅ ꯑꯩꯕꯨ ꯌꯥꯝ ꯂꯨꯅ ꯇꯧꯕꯗꯣ, ꯑꯩꯅ ꯆꯥꯎꯔꯒ ꯇꯝꯆꯥꯅ ꯊꯦꯝꯕꯤꯕꯗꯣ, ꯑꯩꯅ ꯑꯉꯥꯡ ꯑꯣꯏꯔꯤꯉꯩꯗ ꯇꯝꯆꯥꯅ ꯆꯥꯛ ꯏꯟꯕꯤꯈꯤꯕꯗꯣ, ꯇꯝꯆꯥ ꯀꯥꯎꯔꯕ꯭ꯔꯣ? ꯑꯩꯗꯤ ꯀꯥꯎꯗꯦ, ꯉꯁꯤꯁꯨ ꯑꯗꯨꯝ ꯅꯤꯡꯁꯤꯡꯂꯤ꯫ ꯑꯗꯣ ꯇꯝꯆꯥ, ꯅꯪ ꯌꯥꯝ ꯐꯠꯇꯦ꯫ ꯑꯩꯗꯤ ꯏꯕꯨꯡ ꯑꯍꯨꯝꯒꯤ ꯃꯔꯛꯇ ꯇꯣꯝꯊꯤꯟ ꯉꯥꯟꯕꯤꯅꯤ, ꯃꯕꯨꯡ ꯇꯔꯦꯠꯀꯤ ꯊꯕꯥꯇꯣꯟꯅꯤ ꯍꯥꯏꯗꯨꯅ ꯇꯥꯃꯣꯒ ꯇꯝꯆꯥꯒ ꯇꯝꯌꯥꯏꯒꯅ ꯍꯥꯏꯕꯗꯣ, ꯉꯁꯤꯗꯤ ꯑꯩꯗꯤ ꯃꯕꯨꯡ ꯑꯍꯨꯝꯒꯤ ꯀꯅꯥꯁꯨ ꯑꯣꯏꯔꯝꯗ꯭ꯔꯦ꯫ ꯃꯕꯨꯡ ꯑꯍꯨꯝꯒꯤ ꯃꯔꯛꯇ ꯃꯂꯌꯥꯗꯤ ꯂꯝꯂꯥꯟꯕꯤ ꯑꯣꯏꯔꯝꯂꯦ꯫" ꯃꯥꯂꯦꯝꯁꯨ ꯃꯂꯌꯥꯒꯤ ꯃꯀꯣꯛꯇꯣ ꯃꯊꯥꯗ ꯆꯦꯠꯅ ꯀꯣꯟꯈ꯭ꯔꯦ꯫ ꯀꯞꯄꯗꯅ ꯃꯊꯧ ꯑꯣꯏꯔꯕꯅꯤ ꯃꯥꯂꯦꯝꯗꯣ꯫ ꯍꯧꯖꯤꯛꯁꯨ ꯃꯆꯟꯕꯨ ꯀꯣꯜꯂꯒ ꯀꯞꯄꯤ꯫ "ꯇꯝꯆꯥꯒꯤ ꯃꯆꯟ ꯅꯨꯡꯁꯤꯕꯤ, ꯉꯁꯤꯁꯨ ꯇꯝꯆꯥꯒꯤ ꯊꯃꯣꯏꯗ ꯏꯆꯟꯕꯨ ꯅꯨꯡꯁꯤꯕꯒꯤ ꯂꯦꯡꯗꯅ ꯂꯩꯔꯒꯗꯕ ꯃꯃꯤꯗꯨꯅꯤ ꯉꯁꯤ ꯇꯝꯆꯥꯅ ꯏꯆꯟꯒꯤ ꯃꯅꯥꯛꯇ ꯂꯥꯛꯏꯕꯁꯦ꯫ ꯏꯆꯟꯅ ꯃꯄꯥꯝ ꯂꯝꯗꯝ ꯊꯥꯗꯣꯛꯑꯝꯗꯥꯏ ꯃꯄꯨꯔꯣꯏꯕꯒꯤ ꯃꯅꯥꯛꯇ ꯆꯠꯈꯤꯗꯧꯔꯦ ꯈꯟꯅ ꯇꯝꯆꯥ ꯏꯆꯟꯒꯤ ꯅꯨꯡꯁꯤꯔꯕꯤ ꯃꯥꯏꯊꯣꯡꯁꯦ ꯑꯃꯨꯛꯇꯪꯗꯤ ꯄꯦꯟꯅ ꯌꯦꯡꯖꯍꯧꯒꯦ ꯍꯥꯏꯗꯨꯅ ꯅꯪꯒꯤ ꯅꯅꯥꯛꯇ ꯂꯥꯛꯄꯅꯤ꯫ ꯃꯥꯅꯦ, ꯅꯪꯗꯤ ꯇꯣꯝꯊꯤꯟ ꯉꯥꯟꯕꯤꯅꯤ꯫ ꯏꯕꯨꯡꯁꯤꯡꯒꯤ ꯃꯔꯛꯇ ꯇꯣꯝꯊꯤꯟ ꯉꯥꯟꯕꯤ ꯀꯅꯥ ꯅꯠꯇꯦ ꯍꯥꯏꯅꯣ? ꯑꯗꯨꯕꯨ ꯇꯣꯝꯕꯤ, ꯅꯕꯨꯡꯁꯤꯡ ꯏꯆꯟꯕꯨ ꯏꯟꯊꯣꯛꯂꯕꯁꯨ, ꯏꯆꯟꯒꯤꯗꯃꯛꯇꯗꯤ ꯅꯕꯨꯡ ꯑꯍꯨꯝꯅ ꯊꯣꯡ ꯂꯥꯎꯅ ꯍꯥꯡꯂꯒ ꯂꯩꯔꯤ꯫ ꯏꯆꯟꯒꯤ ꯃꯐꯝꯗ ꯅꯕꯨꯡꯁꯤꯡꯅ ꯑꯔꯥꯟꯕ ꯈꯣꯡꯊꯥꯡ ꯊꯥꯡꯂꯨꯔꯦ꯫ ꯈꯣꯡꯊꯥꯡꯁꯤꯅ ꯃꯔꯝ ꯑꯣꯏꯔꯒ ꯅꯕꯨꯡ ꯑꯍꯨꯝꯅ ꯏꯆꯟꯒꯤ ꯊꯣꯡꯖꯤꯟꯗꯗꯤ ꯑꯃꯨꯛ ꯍꯟꯅ ꯂꯦꯞꯄꯔꯣꯏ꯫ ꯅꯪ ꯇꯥꯝꯆꯥꯕꯨꯗꯤ ꯋꯥꯔꯧꯒꯅꯨꯀꯣ꯫ ꯅꯕꯨꯡꯁꯤꯡꯅ ꯏꯆꯟꯒꯤ ꯊꯣꯡꯖꯤꯟꯗ ꯂꯦꯞꯂꯗ꯭ꯔꯕꯗꯨ, ꯏꯆꯟꯒꯤꯗꯤ ꯅꯕꯨꯡꯁꯤꯡꯅ ꯊꯣꯡ ꯂꯥꯎꯅ ꯍꯥꯡꯂꯦ ꯍꯥꯏꯕꯁꯦ ꯅꯪ ꯀꯥꯎꯒꯅꯨ꯫ ꯇꯥꯝꯆꯥ, ꯏꯕꯨꯡ ꯑꯍꯨꯝꯅ ꯏꯆꯟꯒꯤ ꯊꯣꯡꯖꯤꯟꯗ ꯑꯃꯨꯛ ꯍꯟꯅ ꯂꯦꯞꯄꯔꯣꯏ ꯍꯥꯏꯕꯁꯨ ꯑꯩ ꯈꯪꯏ꯫ ꯑꯗꯨꯕꯨ ꯏꯕꯨꯡ ꯑꯍꯨꯝꯒꯤ ꯊꯣꯡ ꯂꯥꯎꯅ ꯍꯥꯡꯂꯒ ꯊꯝꯕꯤꯔꯕꯁꯨ, ꯅꯈꯣꯏꯒꯤ ꯅꯆꯟ ꯃꯂꯌꯥꯗꯤ ꯑꯃꯨꯛ ꯍꯟꯅ ꯏꯕꯨꯡꯁꯤꯡꯒꯤ ꯊꯣꯡꯖꯤꯟꯗ ꯂꯦꯞꯂꯔꯣꯏ꯫ ꯑꯩꯕꯨ ꯋꯥꯔꯧꯕꯤꯒꯅꯨ, ꯇꯥꯝꯆꯥ꯫ ꯃꯥꯂꯦꯝ ꯃꯆꯟꯕꯨ ꯌꯦꯡꯂꯒ ꯊꯃꯣꯏ ꯁꯣꯛꯅ ꯀꯞꯂꯤ꯫ ꯔꯣꯃꯤꯂꯥꯒ ꯔꯤꯀꯤꯒꯁꯨ ꯃꯥꯂꯦꯝꯒꯤ ꯃꯅꯥꯛꯇ ꯆꯪꯁꯤꯜꯂꯛꯏ꯫ ꯑꯇꯣꯝꯕ, ꯏꯃꯥꯒꯤ ꯃꯥꯂꯦꯝ, ꯀꯞꯀꯅꯨ꯫ ꯏꯃꯥ ꯅꯨꯡꯉꯥꯏꯇꯦ꯫ ꯅꯆꯟꯒꯤ ꯑꯁꯨꯛ ꯅꯨꯡꯉꯥꯏꯔꯕ ꯅꯨꯃꯤꯠꯁꯤꯗ ꯀꯞꯄ ꯍꯧꯅꯗꯦ꯫ ꯂꯥꯛꯑꯣ, ꯂꯥꯛꯑꯣ, ꯅꯆꯟꯒ ꯆꯥꯛ ꯆꯥꯃꯤꯟꯅꯔꯔꯣ꯫ ꯀꯔꯤꯁꯨ ꯈꯜꯂꯨꯔꯅꯨ, ꯏꯆꯥꯁꯤꯗꯤ꯫ ꯅꯤꯉꯣꯜ ꯍꯥꯏꯕꯁꯤꯗꯤ ꯅꯣꯡꯃ ꯅꯠꯇ꯭ꯔꯒ ꯅꯣꯡꯃꯗꯤ ꯃꯄꯥꯝ ꯂꯝꯗꯝ ꯊꯥꯗꯣꯛꯑꯝꯃꯕ ꯍꯥꯏꯕꯁꯦ ꯍꯧꯅꯁꯥꯅꯤ꯫ ꯃꯁꯤꯗ ꯀꯥ ꯍꯦꯟꯅ ꯈꯟꯖꯤꯜꯂꯨꯕꯒꯤꯅꯦ ꯃꯊꯧ ꯇꯥꯗꯦꯀꯣ꯫ ꯂꯥꯛꯑꯣ, ꯂꯥꯛꯑꯣ, ꯆꯥꯛ ꯈꯔ ꯈꯔ ꯆꯥꯃꯤꯟꯅꯔꯣ ꯂꯥꯛꯑꯣ꯫ ꯍꯣꯏ, ꯏꯃꯥ꯫ ꯔꯤꯀꯤꯅ ꯑꯃꯨꯛ ꯍꯥꯏꯔꯛꯏ, ꯃꯥꯂꯦꯝ, ꯂꯥꯛꯑꯣ, ꯏꯆꯟ ꯇꯣꯝꯕꯤꯒ ꯑꯩꯈꯣꯏ ꯄꯨꯟꯅ ꯆꯥꯛ ꯆꯥꯃꯤꯟꯅꯔꯁꯤ꯫ ꯅꯪ ꯂꯥꯛꯄ ꯌꯥꯝ ꯐꯔꯦ꯫ ꯍꯣꯏ꯫ ꯃꯥꯂꯦꯝꯗꯣ ꯃꯂꯌꯥꯗ ꯌꯦꯡꯂꯒ ꯑꯃꯨꯛ ꯍꯥꯏꯔꯛꯏ, ꯅꯪꯅ ꯑꯉꯥꯡ ꯑꯣꯏꯔꯤꯉꯩ ꯇꯝꯆꯥꯅ ꯆꯥꯛ ꯏꯟꯕꯤꯕꯗꯣ ꯀꯥꯎꯗ꯭ꯔꯦ꯫ ꯉꯁꯤꯇ ꯑꯣꯏꯔꯕꯣꯏ ꯈꯜꯂꯤ꯫ ꯉꯁꯤꯁꯨ ꯇꯝꯆꯥꯅ ꯏꯆꯟꯕꯨ ꯆꯥꯛ ꯏꯟꯕꯤꯗꯣꯏꯅꯤ꯫ ꯂꯥꯛꯑꯣ, ꯇꯝꯆꯥ ꯆꯥꯛ ꯏꯟꯕꯤꯒꯦ꯫ ꯃꯥꯂꯦꯝꯅ ꯃꯂꯌꯥꯕꯨ ꯃꯈꯨꯠ ꯄꯥꯏꯔꯒ ꯄꯨꯁꯤꯟꯕꯤꯔꯛꯏ꯫ ꯁꯣꯅꯥꯂꯤꯁꯨ ꯚꯤꯗꯤꯑꯣ ꯅꯝꯂꯝꯕꯗꯨ ꯇꯣꯛꯑꯒ ꯃꯥꯂꯦꯝꯒ ꯃꯂꯌꯥꯒ ꯃꯈꯣꯏ ꯑꯍꯨꯝ ꯄꯨꯈꯝ ꯑꯃꯠꯇꯗ ꯆꯥꯛꯇꯨ ꯆꯥꯃꯤꯟꯅꯔꯤ꯫ ꯃꯥꯂꯦꯝꯗꯣ ꯆꯥꯛ ꯆꯥꯛꯈꯨꯝ ꯑꯃ ꯄꯥꯏꯔꯒ ꯃꯂꯌꯥꯗ ꯏꯟꯕꯤꯔꯛꯏ꯫ ꯁꯦ, ꯇꯝꯆꯥ ꯆꯥꯛ ꯏꯟꯕꯤꯒꯦ꯫ ꯉꯁꯤꯗꯤ ꯅꯤꯡꯉꯥꯏ ꯇꯧꯒꯅꯨ꯫ ꯅꯕꯨꯛ ꯊꯟꯅ ꯆꯥꯈꯣꯀꯣ꯫ ꯇꯝꯆꯥꯅ ꯉꯁꯤ ꯏꯟꯕꯤꯔꯤꯕ ꯆꯥꯛꯁꯤꯅ ꯅꯪꯒꯤ ꯌꯨꯝꯕꯥꯜ ꯂꯝꯕꯤꯗ ꯑꯌꯦꯠ ꯑꯄꯟ ꯂꯩꯇꯕ ꯑꯣꯏꯔꯁꯅꯨ꯫ ꯁꯥꯒꯩꯗꯨꯒꯤ ꯃꯥꯏ ꯄꯥꯛꯄꯤ, ꯌꯨꯝꯒꯤ ꯃꯧ ꯑꯃ ꯑꯣꯏꯌꯨ꯫ ꯏꯆꯟꯒꯤ ꯅꯨꯡꯉꯥꯏ ꯌꯥꯏꯐꯕ ꯌꯨꯝꯕꯥꯜꯗꯣ ꯇꯝꯆꯥ ꯃꯤꯠꯁꯤꯅ ꯄꯦꯟꯅ ꯌꯦꯡꯖꯒꯦ꯫ ꯆꯥꯔꯣ ꯆꯥꯔꯣ, ꯏꯆꯟ ꯑꯣꯛꯇ꯭ꯔꯤꯐꯥꯎ ꯇꯝꯆꯥꯅ ꯏꯟꯕꯤꯅꯤ꯫ ꯑꯁꯨꯝꯅ ꯃꯥꯂꯦꯝꯅ ꯃꯆꯟꯅꯨꯄꯤꯕꯨ ꯆꯥꯛ ꯏꯟꯕꯤꯔꯤ꯫ ꯃꯥꯂꯦꯝ ꯂꯥꯛꯄꯁꯤꯗ ꯁꯣꯅꯥꯒ ꯔꯣꯃꯤꯂꯥꯒꯗꯤ ꯍꯔꯥꯎꯕꯅ ꯂꯣꯏꯔꯕꯅꯤ꯫ ꯆꯥꯛ ꯏꯁꯤꯡ ꯆꯥꯕ ꯂꯣꯏꯔꯒ ꯃꯆꯤꯟ ꯃꯧꯄ꯭ꯋꯥ ꯉꯥꯏꯍꯥꯛ ꯋꯥꯔꯤ ꯁꯥꯟꯅꯕ ꯑꯣꯏꯅ ꯃꯌꯥꯏ ꯀꯥꯗ ꯐꯝꯃꯤꯟꯅꯔꯤ꯫ ꯃꯥꯂꯦꯝꯗꯣ ꯃꯥꯅ ꯄꯨꯔꯛꯂꯤꯕ ꯈꯥꯎꯗꯨꯗꯒꯤ ꯐꯅꯦꯛ ꯑꯃꯒ ꯐꯤ ꯑꯃꯒ ꯂꯧꯊꯣꯛꯑꯒ ꯃꯂꯌꯥꯒꯤ ꯃꯃꯥꯡꯗ ꯊꯝꯃꯤ꯫ ꯍꯪꯒꯥꯝꯄꯥꯜ ꯃꯆꯨꯒꯤ ꯐꯅꯦꯛꯀ ꯐꯤꯒ ꯁꯨꯠꯅꯤ꯫ ꯏꯆꯟꯇꯣꯝꯕꯤ, ꯑꯩꯒꯤ ꯏꯆꯟꯗꯤ ꯁꯅꯥ ꯂꯨꯄꯥ ꯑꯔꯪ ꯑꯔꯥꯛꯇ ꯊꯣꯏꯅ ꯉꯥꯎꯖꯗꯕꯅꯤ꯫ ꯏꯆꯝ ꯆꯝꯅ ꯍꯤꯡꯖꯕꯅꯤ꯫ ꯑꯩꯒꯤ ꯏꯆꯟꯁꯦ ꯉꯁꯤ ꯏꯆꯟꯒꯤ ꯂꯨꯍꯣꯡꯕ ꯅꯨꯃꯤꯠꯁꯤꯗ ꯇꯥꯝꯆꯥꯅ ꯅꯪꯒꯤꯗꯃꯛ ꯈꯨꯗꯣꯜ ꯆꯥꯎꯅ ꯇꯝꯅꯤꯡꯕꯅꯤ꯫ ꯑꯗꯨꯕꯨ ꯃꯃꯜ ꯌꯥꯝꯕ ꯈꯨꯗꯣꯜꯗꯤ ꯏꯆꯟꯅ ꯂꯧꯅꯤꯡꯂꯣꯏ ꯈꯟꯕꯅ ꯇꯥꯝꯆꯥꯅ ꯏꯆꯝ ꯆꯝꯕ ꯈꯨꯗꯣꯜꯁꯦ ꯏꯆꯟꯒꯤꯗꯃꯛꯇ ꯇꯝꯖꯕꯅꯤ꯫ ꯏꯕꯨꯡꯒꯤ ꯕꯦꯝꯃ, ꯂꯥꯏꯕꯛ ꯐꯕꯤ ꯃꯩꯇꯩ ꯑꯩꯈꯣꯏꯒꯤ ꯆꯠꯅꯕꯤꯗ ꯂꯨꯍꯣꯡꯂꯕ ꯀꯩꯅꯥ ꯑꯃꯅ ꯂꯨꯍꯣꯡꯕꯒꯤ ꯑꯌꯨꯛꯇ ꯍꯪꯒꯥꯝꯄꯥꯜ ꯃꯆꯨꯒꯤ ꯁꯨꯠ ꯁꯦꯠꯂꯒ ꯅꯨꯄꯥ ꯃꯌꯨꯝꯗ ꯆꯥꯛ ꯊꯣꯡꯕꯗꯣ ꯌꯥꯝ ꯂꯦꯝꯖꯕꯅꯤ꯫ ꯇꯥꯝꯆꯥꯒꯤ ꯃꯂꯤ, ꯉꯁꯤ ꯇꯥꯝꯆꯥꯅ ꯇꯝꯂꯤꯕ ꯍꯪꯒꯥꯝꯄꯥꯜ ꯃꯆꯨꯒꯤ ꯈꯨꯗꯣꯜꯁꯦ ꯍꯌꯦꯡ ꯅꯣꯡꯉꯥꯟꯕꯒ ꯁꯦꯠꯂꯨꯀꯣ꯫ ꯏꯆꯟꯅ ꯍꯪꯒꯥꯝꯄꯥꯜ ꯃꯆꯨꯒꯤ ꯁꯨꯠꯁꯦ ꯁꯦꯠꯂꯒ ꯏꯕꯣꯆꯧꯕꯒꯤ ꯌꯨꯝꯗ ꯆꯥꯛ ꯊꯣꯡꯕꯗꯣ ꯌꯥꯝ ꯄꯛꯆꯅꯤ꯫ ꯏꯕꯨꯡꯒꯤ ꯏꯕꯦꯝꯃ, ꯏꯕꯨꯡꯒꯤ ꯆꯝꯂꯕ ꯈꯨꯗꯣꯜꯁꯦ ꯂꯧꯁꯤꯜꯂꯨ꯫ ꯃꯕꯨꯡ ꯑꯃꯅ ꯏꯆꯟꯒꯤꯗꯃꯛꯇ ꯊꯃꯣꯏ ꯁꯦꯡꯅ ꯄꯤꯕ ꯈꯨꯗꯣꯜꯅꯤ꯫ ꯃꯂꯌꯥꯗꯣ ꯃꯥꯒꯤ ꯇꯥꯝꯆꯥꯅ ꯇꯝꯂꯛꯂꯤꯕ ꯈꯨꯗꯣꯜꯗꯣ ꯇꯥꯞ ꯂꯥꯎꯅ ꯂꯧꯔꯒ ꯃꯥꯒꯤ ꯃꯊꯥꯗ ꯀꯣꯟꯁꯤꯟꯈ꯭ꯔꯦ꯫ ꯃꯃꯤꯠꯇꯨꯅ ꯃꯥꯒꯤ ꯇꯥꯝꯆꯥꯗ ꯇꯞꯂꯤ ꯇꯞꯂꯤ ꯌꯦꯡꯂꯤ꯫ ꯌꯦꯡꯂꯤꯕ ꯃꯃꯤꯠ ꯑꯅꯤꯗꯨꯗꯤ ꯄꯤꯔꯥꯡꯅ ꯏꯆꯣꯠ ꯆꯣꯠꯂꯦ꯫ ꯃꯂꯌꯥꯗꯣ ꯃꯥꯂꯦꯝꯅ ꯄꯤꯔꯤꯕ ꯁꯨꯠ ꯑꯗꯨ ꯄꯥꯏꯔꯒ ꯏꯃꯨꯡꯗ ꯊꯝꯕ ꯆꯪꯈ꯭ꯔꯦ꯫ ꯑꯗꯨꯒ ꯈꯕꯔꯅ ꯌꯣꯝꯁꯤꯟꯕ ꯃꯌꯣꯝ ꯑꯃ ꯄꯨꯔꯒ ꯄ꯭ꯔꯞ ꯄ꯭ꯔꯞ ꯑꯃꯨꯛ ꯊꯣꯛꯂꯛꯏ꯫ ꯃꯥꯂꯦꯝꯒꯤ ꯃꯅꯥꯛꯇ ꯆꯪꯁꯤꯜꯂꯒ ꯑꯃꯨꯛ ꯐꯝꯊꯔꯛꯏ꯫ ꯃꯂꯌꯥꯗꯣ ꯃꯥꯂꯦꯝꯅ ꯄꯨꯔꯛꯂꯤꯕ ꯈꯥꯎꯗꯨꯗ ꯈꯕꯔꯅ ꯄꯦꯛ ꯇꯧꯔꯤꯕ ꯃꯌꯣꯝꯗꯣ ꯍꯥꯞꯆꯤꯜꯂꯒ ꯄꯤꯔꯛꯏ꯫ "ꯇꯝꯆꯥ, ꯁꯦ, ꯁꯤ ꯄꯨꯕꯤꯈꯨꯋꯣ꯫" "ꯀꯩꯅꯣ ꯁꯤꯕꯣ?" "ꯇꯝꯆꯥ, ꯅꯪꯅ ꯑꯩꯉꯣꯟꯗ ꯇꯠꯇꯅ ꯍꯥꯏꯈꯤꯕꯗꯣ ꯀꯥꯎꯔꯕ꯭ꯔꯣ? ꯍꯌꯦꯡ ꯏꯆꯟ ꯇꯣꯝꯕꯤꯅ ꯌꯨꯝ ꯄꯥꯜꯂꯀꯥꯟꯗ ꯃꯄꯥꯝꯗ ꯆꯩꯔꯥꯎꯕ ꯂꯥꯛꯄꯗ ꯇꯝꯆꯥꯒꯤꯗꯤ ꯈꯨꯗꯩ ꯑꯣꯏꯅ ꯄꯨꯔꯛꯎ, ꯏꯆꯟꯅ ꯄꯨꯔꯛꯄ ꯈꯨꯗꯩꯗꯣ ꯇꯝꯆꯥꯅ ꯁꯦꯠꯇꯣꯏꯅꯤ ꯍꯥꯏꯈꯤꯕꯗꯣ ꯇꯝꯆꯥ ꯀꯥꯎꯔꯕꯣ?" "ꯀꯥꯎꯗꯦ, ꯇꯝꯆꯥ ꯀꯥꯎꯗꯦ꯫ ꯉꯁꯤꯁꯨ ꯅꯤꯡꯁꯤꯡꯉꯤ꯫" "ꯈꯨꯗꯩꯅꯤ ꯇꯝꯆꯥ꯫ ꯑꯩꯗꯤ ꯂꯥꯏꯕꯛ ꯊꯤꯕꯤꯅꯤ꯫ ꯀꯨꯝꯒꯤ ꯆꯩꯔꯥꯎꯕ ꯂꯥꯛꯄꯗ ꯏꯕꯨꯡꯁꯤꯡꯒꯤ ꯈꯨꯗꯩ ꯄꯨꯗꯨꯅ ꯏꯄꯥꯝꯗ ꯈꯣꯡꯗꯥꯔꯛꯄꯗꯣ ꯃꯂꯌꯥꯒꯤꯗꯤ ꯃꯄꯨꯛꯁꯤꯒꯤ ꯑꯣꯏꯅ ꯐꯪꯂꯔꯣꯏ꯫ ꯉꯁꯤ ꯑꯩꯅ ꯏꯄꯥꯝ ꯂꯝꯗꯝ ꯊꯥꯗꯣꯛꯂꯝꯗꯥꯏ ꯏꯆꯤꯟ ꯏꯎꯄ꯭ꯋꯥ ꯐꯝꯃꯤꯟꯅꯗꯨꯅ ꯑꯋꯥ ꯅꯨꯡꯉꯥꯏ ꯋꯥꯔꯤ ꯁꯥꯕ ꯐꯪꯖꯔꯤꯉꯩ ꯃꯤꯀꯨꯞꯁꯤꯗ ꯆꯩꯔꯥꯎꯕ ꯀꯧꯕ ꯀꯨꯝꯍꯩ ꯃꯥꯕꯨ ꯄꯨꯟꯁꯤꯒꯤ ꯑꯣꯏꯅ ꯌꯥꯎꯕ ꯐꯪꯂꯔꯣꯏꯗꯕꯒꯤ ꯅꯪꯒꯤ ꯅꯆꯟ ꯃꯂꯌꯥꯅ ꯑꯩꯒꯤ ꯇꯥꯝꯆꯥꯒꯤ ꯃꯐꯝꯗ ꯈꯨꯗꯩꯁꯦ ꯆꯩꯔꯥꯎꯕꯒꯤ ꯈꯨꯗꯣꯜ ꯑꯣꯏꯅ ꯄꯤꯔꯝꯒꯦ꯫ ꯇꯥꯝꯆꯥ, ꯈꯨꯗꯩꯁꯦ ꯅꯅꯥꯛꯇ ꯂꯦꯡꯗꯅ ꯊꯝꯕꯤꯌꯨꯀꯣ꯫ ꯀꯨꯝꯒꯤ ꯆꯩꯔꯥꯎꯕ ꯃꯥꯅ ꯌꯧꯔꯛꯄ ꯈꯨꯗꯤꯡ ꯅꯆꯜꯅ ꯄꯤꯖꯔꯝꯕ ꯈꯨꯗꯩꯁꯦ ꯌꯦꯡꯂꯒ ꯑꯩꯒꯤꯁꯨ ꯂꯥꯏꯕꯛ ꯊꯤꯕꯤ ꯏꯆꯟ ꯑꯃ ꯂꯩ ꯍꯥꯏꯕꯁꯦ ꯅꯤꯡꯁꯤꯡꯕꯤꯌꯨꯀꯣ ꯇꯥꯝꯆꯥ꯫" ꯃꯂꯌꯥꯒꯤ ꯃꯔꯧ ꯂꯩꯕ ꯄꯦꯟꯗꯕ ꯋꯥꯀꯠꯁꯦ ꯇꯥꯔꯒ ꯃꯥꯂꯦꯝꯗꯤ ꯍꯥꯏꯐꯝ ꯇꯧꯐꯝ ꯈꯪꯗ꯭ꯔꯦ꯫ ꯃꯅꯥꯛꯇ ꯐꯝꯂꯤꯕꯤ ꯃꯆꯟꯕꯨ ꯃꯈꯨꯠ ꯑꯅꯤꯅ ꯃꯊꯥꯗ ꯆꯦꯠꯅ ꯀꯣꯜꯂꯒ ꯑꯣꯛ ꯈꯣꯡꯅ ꯀꯞꯂꯦ꯫ "ꯇꯥꯝꯆꯥꯒꯤ ꯃꯆꯟ ꯅꯨꯡꯁꯤꯕꯤ, ꯇꯥꯝꯆꯥꯕꯨ ꯀꯔꯤ ꯑꯣꯏꯌꯨ ꯍꯥꯏꯕꯅꯣ? ꯇꯥꯝꯆꯥ ꯂꯥꯜꯂꯦ꯫ ꯏꯆꯟꯕꯨ ꯏꯟꯊꯣꯛꯂꯨꯕꯒꯤ ꯃꯍꯩꯅ ꯉꯁꯤꯗꯤ ꯇꯥꯝꯆꯥꯒꯤ ꯏꯁꯥ ꯄꯨꯝꯕ ꯃꯩꯔꯤ ꯊꯣꯛꯅ ꯆꯥꯛꯂꯦ꯫ ꯇꯥꯝꯆꯥ ꯂꯥꯜꯂꯦ꯫ ꯅꯪ ꯇꯥꯝꯆꯥꯕꯨ ꯑꯃꯨꯛꯇꯪꯗꯤ ꯉꯥꯛꯄꯤꯔꯝꯃꯣ꯫ ꯇꯥꯝꯆꯥ, ꯏꯆꯟꯅ ꯄꯤꯕ ꯈꯨꯗꯩꯁꯦ ꯇꯥꯝꯆꯥ ꯅꯨꯡꯇꯤꯒꯤ ꯁꯦꯠꯀꯅꯤ꯫ ꯇꯥꯝꯆꯥꯅ ꯈꯨꯗꯩꯁꯦ ꯏꯆꯟꯃꯛꯅꯤ ꯈꯟꯅ ꯆꯦꯛꯁꯤꯟꯅ ꯊꯝꯒꯅꯤ꯫ ꯀꯨꯝꯒꯤ ꯆꯩꯔꯥꯎꯕ ꯃꯥꯅ ꯂꯥꯛꯄꯗ ꯅꯠꯇꯦ, ꯇꯥꯝꯆꯥꯅ ꯅꯪꯕꯨꯗꯤ ꯃꯤꯀꯨꯞ ꯑꯃꯠꯇ ꯀꯥꯎꯕ ꯂꯩꯔꯣꯏ꯫ ꯏꯆꯜꯗꯤ ꯏꯕꯨꯡꯒꯤ ꯊꯋꯥꯏꯅꯤ꯫" "ꯇꯥꯝꯆꯥ, ꯅꯪ ꯆꯠꯂꯒꯦ ꯍꯥꯏꯔꯣ?" "ꯎꯝ, ꯇꯥꯝꯆꯥ ꯆꯠꯂꯒꯦ꯫ ꯄꯥꯕꯨꯡꯅ ꯀꯨꯏꯔꯛꯀꯅꯨ ꯍꯥꯏꯍꯧꯋꯦ꯫" "ꯇꯥꯝꯆꯥ, ꯅꯆꯟꯒꯤ ꯂꯨꯍꯣꯡꯕꯁꯦ ꯌꯥꯎꯔꯔꯣꯏꯗ꯭ꯔꯣ? ꯅꯪ ꯑꯩꯕꯨ ꯅꯨꯡꯁꯤꯗ꯭ꯔꯕ꯭ꯔꯣ? ꯇꯥꯝꯆꯥꯅ ꯑꯩꯕꯨ ꯅꯨꯡꯁꯤ ꯍꯥꯏꯔꯒ ꯅꯆꯟꯒꯤ ꯂꯨꯍꯣꯡꯕ ꯌꯥꯎꯗꯅ ꯍꯜꯂꯒꯦ ꯈꯜꯂꯤꯔꯣ?" ꯃꯥꯂꯦꯝ ꯃꯆꯟꯕꯨ ꯀꯣꯜꯂꯤꯕꯗꯣ ꯇꯞꯅ ꯊꯥꯗꯣꯛꯄꯤꯔꯛꯏ꯫ ꯃꯈꯨꯠ ꯑꯅꯤꯗꯨꯅ ꯃꯆꯟꯒꯤ ꯃꯃꯥꯏꯗꯣ ꯄꯨꯂꯞ ꯑꯣꯏꯅ ꯄꯥꯏꯁꯤꯜꯂꯤ꯫ ꯈꯨꯕꯤ ꯑꯅꯤꯗꯨꯅ ꯃꯆꯟꯒꯤ ꯇꯥꯔꯛꯂꯤꯕ ꯃꯄꯤꯗꯣ ꯇꯞꯅ ꯇꯞꯅ ꯇꯩꯊꯣꯛꯄꯤꯔꯛꯏ꯫ "ꯏꯆꯟ ꯇꯣꯝꯕꯤ, ꯅꯕꯨꯡꯁꯤꯡꯅ ꯏꯆꯟꯒꯤ ꯅꯐꯝꯗ ꯑꯔꯥꯟꯕ ꯈꯣꯡꯊꯥꯡ ꯊꯥꯡꯂꯨꯔꯦ ꯍꯥꯏꯔꯗꯅ, ꯊꯥꯡꯖꯤꯜꯂꯨꯔꯤꯕ ꯈꯣꯡꯊꯥꯡꯁꯤꯅ ꯃꯔꯝ ꯑꯣꯏꯔꯒ ꯅꯕꯨꯡꯁꯤꯡꯗꯤ ꯏꯆꯟꯒꯤ ꯂꯨꯍꯣꯡꯕ ꯌꯥꯎꯕ ꯉꯝꯂꯣꯏꯗꯧꯔꯦ꯫ ꯅꯕꯨꯡꯁꯤꯡꯕꯨ ꯉꯥꯛꯄꯤꯔꯝꯃꯨ꯫ ꯇꯥꯝꯆꯥꯅ ꯏꯆꯟꯒꯤ ꯂꯨꯍꯣꯡꯕ ꯌꯥꯎꯕ ꯐꯪꯗ꯭ꯔꯕꯁꯨ, ꯏꯆꯟꯒꯤꯗꯃꯛꯇ ꯏꯕꯨꯡꯅ ꯍꯟꯅ ꯍꯟꯅ ꯌꯥꯏꯐ ꯃꯪꯒꯣꯜ ꯄꯤꯔꯝꯒꯦ꯫ ꯏꯆꯟꯗꯤ ꯃꯇꯝ ꯄꯨꯝꯅꯃꯛꯇ ꯌꯥꯏꯐꯕꯤꯗ ꯑꯣꯏꯌꯨꯀꯣ꯫" ꯃꯂꯌꯥ ꯃꯃꯤꯠꯇꯣ ꯃꯥꯂꯦꯝꯗ ꯇꯦꯡꯉꯛ ꯇꯦꯡꯉꯛ ꯌꯦꯡꯂꯒ ꯍꯣꯏ ꯍꯥꯏꯕꯒꯤ ꯃꯇꯥꯒꯨꯝ ꯃꯉꯛꯇꯣ ꯇꯞꯅ ꯅꯣꯝꯂꯛꯏ꯫ ꯃꯥꯂꯦꯝꯗꯣ ꯔꯦꯀꯤꯒ ꯔꯣꯃꯤꯒꯗ ꯑꯣꯟꯁꯤꯜꯂꯒ, "ꯏꯃꯥ ꯏꯕꯦꯝꯃ, ꯔꯦꯀꯤ, ꯑꯩ ꯋꯥ ꯑꯝꯇ ꯍꯥꯏꯖꯔꯝꯒꯦ꯫" ꯔꯣꯃꯤꯂꯥꯅ, "ꯃꯥꯂꯦꯝ, ꯍꯥꯏꯌꯨ, ꯏꯆꯥꯅ ꯍꯥꯏꯅꯤꯡꯕꯗꯣ ꯏꯃꯥꯗ ꯍꯥꯏꯌꯨ꯫" "ꯆꯤꯡꯅꯒꯅꯨ, ꯍꯥꯏꯅꯤꯡꯂꯤꯕꯗꯣ ꯆꯤꯡꯅꯗꯅ ꯑꯗꯨꯝ ꯍꯥꯏꯌꯨꯕ꯫ ꯑꯩꯈꯣꯏꯁꯨ ꯅꯪꯒꯤ ꯋꯥ ꯇꯥꯒꯅꯤ꯫" "ꯏꯃꯥ ꯏꯕꯦꯝꯃ, ꯃꯄꯥꯝ ꯂꯝꯗꯝꯒꯤ ꯃꯃꯥ ꯃꯄꯥ ꯃꯕꯨꯡꯁꯤꯡꯅ ꯏꯟꯊꯣꯛꯄꯤꯔꯝꯃꯤ꯫ ꯑꯩꯒꯤ ꯏꯆꯟꯁꯦ ꯏꯃꯥ ꯏꯕꯦꯝꯃꯒ ꯔꯤꯀꯤꯒꯅ ꯑꯄꯣꯛꯄꯤ ꯃꯃꯥ ꯁꯛꯅ, ꯍꯦꯛ ꯄꯣꯛꯃꯤꯟꯅꯕ ꯃꯕꯨꯡ ꯁꯛꯅ ꯏꯆꯜꯕꯨ ꯅꯨꯄꯥ ꯃꯌꯨꯝꯗ ꯊꯤꯟꯕꯤꯗꯨꯅ ꯃꯄꯨꯔꯣꯏꯕ ꯑꯃꯗꯤ ꯃꯅꯦꯝꯒꯤ ꯃꯐꯝꯗ ꯆꯦꯛꯁꯤꯟꯅ ꯁꯦꯟꯅꯕꯤꯌꯨꯀꯣ꯫" ꯃꯥꯂꯦꯝꯒꯤ ꯋꯥꯗꯨꯗ ꯃꯃꯥ ꯃꯆꯥ ꯑꯍꯨꯝꯗꯨ ꯀꯞꯂꯦ꯫ "ꯏꯃꯥꯒꯤ ꯃꯥꯂꯦꯝ, ꯏꯃꯥꯕꯨ ꯀꯔꯤ ꯑꯣꯏꯌꯨ ꯍꯥꯏꯕꯅꯣ? ꯏꯆꯥ ꯇꯣꯝꯕꯤꯒꯤꯗꯃꯛꯇꯅꯤ ꯏꯃꯥꯅ ꯍꯤꯡꯂꯤꯕꯁꯤ꯫ ꯏꯃꯥꯅ ꯏꯆꯥꯕꯨ ꯃꯅꯦꯝꯒꯤ ꯃꯐꯝꯗ ꯆꯦꯛꯁꯤꯟꯅ ꯁꯦꯟꯅꯒꯅꯤ꯫ ꯏꯆꯥ ꯀꯔꯤꯁꯨ ꯋꯥꯒꯅꯨ, ꯏꯃꯥ ꯂꯩꯌꯦ ꯅꯆꯟꯒꯤꯗꯃꯛ꯫" ꯃꯥꯂꯦꯝꯗꯣ ꯔꯤꯀꯤꯗ ꯑꯣꯟꯁꯤꯜꯂꯒ ꯑꯃꯨꯛ ꯍꯥꯏꯔꯛꯏ, "ꯔꯤꯀꯤ, ꯑꯩꯒꯤ ꯏꯆꯟꯁꯦ ꯃꯕꯨꯡ ꯑꯍꯨꯝꯅ ꯏꯆꯟꯕꯨ ꯃꯤꯠꯆꯤꯅ ꯐꯥꯎꯕ ꯀꯟꯅ ꯌꯦꯡꯖꯈꯤꯗꯕꯅꯤ꯫ ꯁꯤ ꯍꯥꯏꯅ ꯏꯕꯣꯆꯧꯕꯒꯤ ꯃꯐꯝꯗ ꯈꯪꯍꯟꯕꯤꯌꯨ꯫ ꯃꯁꯤꯃꯈꯛꯇꯪꯒ ꯅꯐꯝꯗ ꯁꯤꯟꯅꯔꯝꯒꯦ꯫" ꯔꯤꯀꯤ ꯄꯣꯀꯦꯠꯇꯒꯤ ꯔꯨꯃꯥꯜꯗꯨ ꯂꯧꯊꯣꯛꯑꯒ ꯃꯃꯥꯏ ꯃꯃꯤꯠꯇꯣ ꯇꯞꯅ ꯇꯩꯊꯣꯔꯛꯏ꯫ "ꯑꯩ ꯁꯣꯏꯗꯅ ꯍꯥꯏꯒꯦ꯫" ꯁꯣꯅꯥꯂꯤꯗꯣ ꯉꯁꯥꯏꯗꯒꯤ ꯀꯞꯄ ꯌꯥꯕ ꯀꯞꯂꯦ꯫ ꯃꯥꯂꯦꯝꯗ ꯀꯞꯅ ꯀꯞꯅ ꯑꯣꯟꯁꯤꯜꯂꯛꯏ꯫ "ꯇꯥꯝꯆꯥ, ꯑꯩ ꯁꯥꯎꯔꯛꯑꯣꯔꯥ? ꯑꯩꯅ ꯇꯥꯝꯆꯥ ꯀꯞꯀꯅꯨ ꯍꯥꯏꯕ ꯅꯠꯇ꯭ꯔꯥ? ꯃꯂꯌꯥ ꯌꯥꯝ ꯅꯨꯡꯉꯥꯏꯅ ꯂꯩꯅꯤ꯫ ꯇꯥꯏꯆꯧꯒ ꯏꯃꯥ ꯁꯅꯥꯍꯟꯒꯅ ꯑꯩꯈꯣꯏ ꯃꯂꯌꯥꯕꯨ ꯌꯥꯝ ꯂꯨꯅ ꯇꯧꯖꯕꯅꯤ꯫ ꯃꯣꯏ ꯃꯌꯥꯝ ꯑꯣꯟꯁꯤꯟꯅꯔꯒ ꯄꯪꯀꯞꯇ ꯀꯞꯃꯤꯅꯦ꯫ ꯅꯣꯏꯅ ꯑꯩꯁꯨ ꯀꯞꯍꯜꯂꯦ꯫ ꯉꯁꯤ ꯑꯩꯈꯣꯏ ꯃꯂꯌꯥꯒꯤ ꯅꯨꯡꯉꯥꯏꯔꯕ ꯅꯨꯃꯤꯠꯁꯤꯗ ꯑꯩꯈꯣꯏ ꯃꯌꯥꯝꯒꯤ ꯃꯤꯠꯀꯤ ꯄꯤꯅ ꯃꯍꯤ ꯆꯦꯜꯍꯜꯂꯦ꯫ ꯅꯪ ꯀꯞꯂꯅꯨ ꯇꯥꯝꯆꯥ꯫ ꯇꯥꯝꯆꯥꯅ ꯀꯞꯄꯗꯣ ꯑꯩ ꯌꯦꯡꯕ ꯉꯝꯗꯦꯕ꯫" ꯃꯥꯂꯦꯝꯗꯣ ꯀꯞꯅꯣꯛ ꯇꯧꯅ ꯁꯣꯅꯥꯂꯤꯗ ꯌꯦꯡꯂꯒ ꯍꯥꯏꯔꯛꯏ, "ꯆꯨꯝꯃꯦ ꯏꯆꯟ ꯍꯥꯏꯕ꯫ ꯑꯩꯒꯤ ꯏꯆꯟ ꯁꯣꯅꯥꯂꯤꯗꯤ ꯇꯥꯝꯆꯥꯅ ꯀꯞꯄꯁꯦ ꯌꯥꯝ ꯁꯥꯎꯕꯅꯤ꯫ ꯇꯥꯝꯆꯥꯒꯤ ꯊꯣꯏꯕꯤ, ꯇꯥꯝꯆꯥ ꯀꯞꯂꯔꯣꯏ꯫" ꯑꯁꯨꯝꯅ ꯑꯋꯥ ꯅꯨꯡꯉꯥꯏ ꯐꯣꯡꯗꯣꯛꯅꯔꯤꯉꯩ ꯄꯣꯠꯂꯣꯏ ꯁꯦꯠꯄꯤꯁꯨ ꯌꯧꯁꯤꯜꯂꯛꯂꯦ꯫ ꯔꯣꯃꯤꯂꯥꯅ ꯁꯣꯅꯥꯂꯤꯗ ꯑꯣꯟꯁꯤꯜꯂꯒ, "ꯏꯕꯦꯝꯃ, ꯄꯣꯠꯂꯣꯏ ꯁꯦꯠꯄꯤ ꯌꯧꯔꯛꯂꯦ꯫ ꯏꯆꯟ ꯇꯣꯝꯕꯤꯁꯦ ꯋꯥꯁꯔꯨꯝꯗ ꯄꯨꯁꯤꯜꯂꯒ ꯃꯃꯥꯏ ꯃꯃꯤꯠꯇꯣ, ꯃꯈꯣꯡ ꯃꯈꯨꯠ ꯆꯥꯝꯊꯣꯛꯍꯜꯂꯨꯔꯣ꯫ ꯊꯦꯡꯈ꯭ꯔꯅꯤ, ꯕꯣꯔ ꯌꯧꯔꯛꯄꯅ ꯍꯥꯜꯂꯅꯤꯀꯣ꯫" "ꯍꯣꯏ ꯏꯃꯥ꯫ ꯃꯥꯂꯤ, ꯆꯪꯉꯁꯤ ꯂꯥꯛꯑꯣ꯫ ꯋꯥꯁꯔꯨꯝꯗ ꯅꯃꯥꯏ ꯅꯃꯤꯠꯇꯣ ꯍꯥꯟꯅ ꯆꯥꯝꯊꯣꯛꯎꯔꯁꯤ꯫ ꯄꯣꯠꯂꯣꯏ ꯁꯦꯠꯄꯤ ꯂꯥꯛꯈ꯭ꯔꯦ꯫" "ꯆꯪꯉꯁꯤ꯫" ꯑꯗꯨꯒ ꯃꯥꯂꯦꯝꯗ ꯌꯦꯡꯂꯒ, "ꯇꯥꯝꯆꯥ, ꯇꯥꯝꯆꯥꯁꯨ ꯍꯟꯕꯤꯔꯣ꯫ ꯑꯩꯁꯨ ꯆꯪꯈ꯭ꯔꯒꯦ꯫" ꯃꯥꯂꯦꯝ ꯃꯆꯟꯒꯤ ꯃꯔꯥꯏꯕꯛꯇꯨꯗ ꯅꯨꯡꯁꯤꯅ ꯆꯨꯞꯄꯤꯔꯒ, "ꯆꯠꯂꯣ, ꯆꯠꯂꯣ, ꯕꯣꯔ ꯂꯥꯛꯄꯅ ꯍꯥꯜꯂꯅꯤ꯫ ꯄꯣꯠꯂꯣꯏ ꯁꯦꯠꯂꯨꯔꯣ꯫ ꯇꯥꯝꯆꯥꯁꯨ ꯍꯟꯈ꯭ꯔꯒꯦꯀꯣ꯫" ꯃꯂꯌꯥ ꯃꯈꯨꯠ ꯑꯅꯤꯅ ꯃꯥꯂꯦꯝꯒꯤ ꯃꯈꯣꯡ ꯁꯣꯛꯅ ꯈꯣꯏꯔꯝꯃꯒ ꯃꯥꯂꯦꯝꯒꯤ ꯈꯣꯡꯌꯥꯒꯤ ꯎꯐꯨꯜꯗꯣ ꯂꯋꯥꯏꯗ ꯍꯥꯞꯄꯤ꯫ ꯃꯆꯟꯕꯨ ꯍꯧꯒꯠꯄꯤꯔꯒ ꯃꯥꯡꯗ ꯂꯦꯞꯍꯜꯂꯤ꯫ ꯑꯗꯨꯒ ꯅꯣꯛꯃꯤ ꯅꯣꯛꯃꯤ ꯍꯥꯏꯔꯛꯏ, "ꯇꯥꯝꯆꯥꯒꯤ ꯃꯆꯟ ꯇꯣꯝꯕꯤ, ꯍꯦꯄꯤ ꯃꯦꯔꯤꯠ ꯂꯥꯏꯐ꯫ ꯌꯥꯏꯐꯕꯤꯗ ꯑꯣꯏꯌꯨꯀꯣ꯫ ꯆꯪꯉꯨ, ꯋꯥꯁꯔꯨꯝꯗ ꯆꯪꯂꯒ ꯅꯃꯥꯏ ꯅꯃꯤꯠꯇꯣ ꯍꯥꯟꯅ ꯆꯥꯝꯊꯣꯛꯎꯔꯣ꯫" ꯃꯂꯌꯥ ꯃꯈꯨꯠꯅ ꯃꯆꯤꯟꯗꯣ ꯃꯦꯜꯂꯒ ꯀꯞꯂꯒ ꯀꯥꯗꯨꯗꯩ ꯆꯦꯟꯊꯣꯛꯈ꯭ꯔꯦ꯫ ꯃꯥꯂꯦꯝꯁꯨ ꯂꯦꯞꯂꯒ ꯃꯆꯟꯕꯨ ꯃꯄꯤ ꯏꯔꯥ ꯆꯦꯟꯅ ꯌꯦꯡꯖꯍꯧꯏ꯫ ꯃꯥꯂꯦꯝꯗꯣ ꯔꯣꯃꯤꯂꯥꯗ ꯑꯃꯨꯛ ꯑꯣꯟꯁꯤꯜꯂꯛꯏ꯫ "ꯏꯃꯥ ꯏꯕꯦꯝꯃ, ꯅꯆꯥ ꯑꯃꯨꯛ ꯍꯟꯖꯈ꯭ꯔꯒꯦ꯫ ꯍꯜꯂꯣ, ꯍꯜꯂꯣ, ꯅꯆꯟꯒꯤ ꯂꯨꯍꯣꯡꯕꯁꯦ ꯌꯥꯎꯍꯟꯅꯤꯡꯕꯅꯤ, ꯑꯗꯨꯕꯨ ꯏꯆꯥꯅ ꯅꯨꯡꯉꯥꯏꯇ꯭ꯔꯦ ꯍꯥꯏꯔꯕꯅꯤꯅ ꯍꯜꯂꯣꯀꯣ꯫" ꯔꯤꯀꯤꯅ ꯑꯃꯨꯛ, "ꯃꯥꯂꯦꯝ, ꯊꯣꯛꯑꯁꯤ ꯂꯥꯎ, ꯑꯩ ꯊꯤꯟꯗꯣꯛꯀꯦ꯫" "ꯊꯣꯛꯑꯁꯤ꯫" ꯑꯁꯨꯝꯅ ꯃꯥꯂꯦꯝꯗꯣ ꯒꯦꯠ ꯐꯥꯎꯕ ꯔꯤꯀꯤꯅ ꯊꯤꯟꯗꯣꯛꯄꯤꯔꯛꯏ꯫ ꯃꯂꯌꯥꯁꯨ ꯄꯣꯠꯂꯣꯏ ꯁꯦꯠꯄ ꯂꯣꯏꯁꯤꯜꯂꯛꯀꯗꯧꯔꯦ꯫ ꯏꯕꯣꯆꯧꯕꯁꯨ ꯕꯣꯔ ꯖꯇ꯭ꯔꯥ ꯇꯧꯔꯕ ꯃꯇꯨꯡ ꯈꯣꯡꯁꯥꯜꯂꯛꯂꯤ꯫ ꯃꯈꯥ ꯂꯩꯀꯥꯏꯗꯒꯤꯅ ꯑꯋꯥꯡ ꯈꯨꯟꯗꯣꯟ ꯃꯅꯤꯡ ꯂꯩꯀꯥꯏ ꯇꯥꯕ ꯂꯝꯕꯤꯗꯨ ꯂꯨꯍꯣꯡꯕ ꯌꯥꯎꯕ ꯂꯥꯛꯄ ꯒꯥꯔꯤꯁꯤꯡꯅ ꯇ꯭ꯔꯥꯐꯤꯛ ꯖꯥꯝ ꯑꯣꯏꯔꯦ꯫ ꯈꯣꯡꯅ ꯂꯥꯛꯅꯕꯁꯨ ꯀꯌꯥ ꯑꯃꯅꯤ꯫ ꯁꯪꯒ ꯆꯥꯕ ꯏꯕꯣꯆꯧꯕꯅꯤ꯫ ꯀꯩꯅꯥ ꯄꯨꯊꯣꯛꯂꯛꯄ ꯇꯥꯏꯃꯤꯡꯗꯨꯅꯤ꯫ ꯁꯣꯅꯥꯂꯤꯅ ꯃꯂꯌꯥꯕꯨ ꯃꯈꯨꯠ ꯁꯝꯂꯒ ꯏꯃꯨꯡꯗꯒꯤ ꯄꯨꯊꯣꯔꯛꯂꯤ꯫ ꯃꯂꯌꯥ ꯂꯥꯏ ꯃꯆꯥ ꯁꯤꯡꯉꯥꯏꯈ꯭ꯔꯦ꯫ ꯇꯤꯜꯂꯤꯕ ꯃꯤꯌꯥꯝꯗꯨꯅ ꯃꯂꯌꯥꯒꯤ ꯐꯖꯕꯕꯨ ꯁꯣꯟꯅꯕꯗ ꯂꯨꯍꯣꯡꯐꯝꯗꯣ ꯄꯨꯝꯅꯤꯜ ꯅꯤꯜꯂꯤ꯫ ꯔꯣꯃꯤꯂꯥ ꯊꯣꯛꯂꯛꯑꯒ ꯀꯨꯖꯕꯒꯤ, ꯀꯤꯕꯒꯤ ꯃꯇꯥꯡꯗꯨꯅꯤ꯫ ꯂꯣꯌꯥꯗꯣ ꯑꯣꯐꯤꯁꯇꯒꯤ ꯍꯜꯂꯛꯂꯒ ꯃꯥꯒꯤ ꯁ꯭ꯀꯣꯠꯁꯤꯡꯗꯣ ꯒꯦꯠꯇ ꯊꯅꯝꯂꯒ ꯃꯩꯉꯥꯜ ꯑꯗꯨꯗ ꯆꯪꯂꯛꯑꯒ ꯁꯪꯒꯣꯏ ꯌꯦꯅꯈꯥꯗ ꯊꯣꯡꯅꯥꯎ ꯃꯔꯨꯝꯗꯨꯗ ꯂꯦꯞꯄꯒ ꯃꯆꯥꯅꯨꯄꯤ ꯃꯂꯌꯥꯕꯨ ꯌꯦꯡꯂꯤ꯫ ꯃꯤ ꯆꯤꯟꯃꯟꯗꯅ ꯑꯀꯣꯏꯕꯗꯣ ꯀ꯭ꯔꯤꯛ ꯀ꯭ꯔꯤꯛ ꯏꯟꯅꯩ꯫ ꯁꯪꯒꯣꯏ ꯌꯦꯅꯈꯥꯒꯤ ꯑꯀꯣꯏꯕꯗꯨꯒꯤ ꯊꯣꯡꯅꯥꯜꯁꯤꯡꯗꯨꯗ ꯑꯇꯣꯞꯄ ꯃꯤ ꯃꯌꯥꯝ ꯑꯃꯁꯨ ꯂꯨꯍꯣꯡꯕꯗꯨ ꯌꯦꯡꯂꯤ, ꯈꯨꯅꯤꯡ ꯀꯥꯡꯈꯠꯂꯒ꯫ ꯃꯤꯔꯛꯇꯨꯗꯒꯤ ꯃꯉꯛꯇꯨꯁꯨ ꯂꯤꯈꯠꯂꯒ ꯌꯦꯡꯕꯁꯨ ꯌꯥꯎꯔꯤ꯫ ꯗꯥꯛꯇꯔ ꯔꯣꯃꯤꯂꯥꯅ ꯀꯨꯖꯕꯗꯨ ꯀꯤꯔꯒ ꯗꯥꯟ ꯊꯥꯗꯔꯤꯕꯗꯨ ꯎꯕꯗ ꯂꯣꯌꯥꯒꯤ ꯊꯃꯣꯏꯗꯤ ꯁꯥꯊꯤꯅ ꯀꯥꯏꯔꯦ꯫ ꯍꯧꯖꯤꯛ ꯍꯧꯖꯤꯛ ꯃꯥꯒꯤ ꯅꯨꯄꯤ ꯀꯃꯂꯤꯅꯤ ꯃꯆꯥꯅꯨꯄꯤ ꯃꯂꯌꯥꯒꯤ ꯋꯥꯈꯜꯅ ꯉꯥꯎꯆꯠꯅꯔꯒ ꯂꯩꯔꯤꯕꯅꯤ꯫ ꯂꯣꯌꯥꯅꯁꯨ ꯃꯥꯒꯤ ꯅꯨꯄꯤ ꯀꯃꯂꯤꯅꯤꯕꯨ ꯃꯂꯌꯥꯕꯨ ꯏꯟꯊꯣꯛꯂꯝꯕꯒꯤ ꯉꯁꯤ ꯐꯥꯎꯕ ꯍꯟꯅ ꯌꯦꯡꯗꯅ ꯂꯩꯔꯛꯄꯅꯤ꯫ ꯑꯗꯨꯕꯨ ꯐꯠꯇ꯭ꯔꯕꯁꯨ ꯐꯠꯇꯅ ꯊꯥꯎꯕꯨꯝ ꯇꯔꯥ ꯅꯥꯎꯄꯨꯗꯨꯅ ꯄꯣꯛꯆꯕꯤ ꯃꯃꯥ ꯑꯃ ꯑꯣꯏꯅ ꯏꯆꯥꯎ ꯆꯥꯎꯅ ꯂꯩꯔꯒ ꯑꯇꯣꯞꯄ ꯃꯃꯥꯅ ꯑꯁꯦꯡꯕ ꯃꯃꯥ ꯁꯥꯔꯒ ꯃꯥꯏꯊꯣꯡ ꯃꯀꯥ ꯂꯥꯝꯅ ꯀꯨꯖꯕ ꯀꯤꯔꯤꯕꯗꯨ ꯎꯕꯗ ꯂꯣꯌꯥꯒꯤ ꯊꯃꯣꯏꯗꯤ ꯁꯥꯊꯤꯅ ꯁꯣꯛꯂꯦ꯫ ꯐꯠꯇ꯭ꯔꯕꯁꯨ ꯀꯃꯥꯂꯤꯅꯤ ꯃꯥꯒꯤ ꯅꯨꯄꯤꯅꯤ꯫ ꯃꯆꯥ ꯅꯤꯉꯣꯜ ꯑꯅꯤꯁꯨꯕ ꯅꯠꯇꯦ, ꯃꯇꯣꯝꯇꯅꯤ꯫ ꯀꯃꯥꯂꯤꯅꯤꯅ ꯃꯆꯥꯒꯤ ꯋꯥꯈꯜꯅ ꯎꯪꯂ ꯎꯪꯂꯒ ꯂꯩꯕꯗꯨ ꯂꯣꯌꯥꯁꯨ ꯅꯨꯡꯉꯥꯏꯕꯗꯤ ꯅꯠꯇꯦ꯫ ꯐꯠꯃꯟꯗꯕꯗꯨꯗ ꯂꯣꯌꯥꯁꯨ ꯁꯥꯎꯕꯅꯤ꯫ ꯑꯗꯨꯕꯨ ꯃꯃꯥ ꯑꯃ ꯏꯆꯥꯎ ꯆꯥꯎꯅ ꯂꯩꯔꯒ ꯔꯣꯃꯤꯂꯥꯅ ꯃꯂꯌꯥꯒꯤ ꯑꯄꯣꯛꯄꯤ ꯃꯃꯥꯒꯤ ꯃꯍꯨꯠ ꯁꯤꯟꯈꯤꯕꯁꯤ ꯂꯣꯌꯥꯒꯤ ꯊꯃꯣꯏꯗ ꯀꯔꯤ ꯐꯥꯎꯔꯝꯒꯅꯤ? ꯑꯗꯨꯕꯨ ꯀꯔꯤꯗꯤ ꯎꯄꯥꯏ ꯂꯩ? ꯃꯆꯥꯕꯨ ꯏꯟꯊꯣꯛꯄ ꯉꯝꯕꯤ ꯃꯃꯥ ꯃꯥꯗꯤ ꯋꯥꯖꯁꯅꯨ, ꯆꯥꯛꯆꯁꯅꯨ ꯍꯥꯏꯅ ꯈꯜꯂꯤ ꯂꯣꯌꯥꯗꯣ꯫ ꯔꯤꯛꯀꯤꯅ ꯃꯂꯌꯥꯒꯤ ꯃꯕꯨꯡ ꯁꯛꯅ ꯀꯩꯅꯥ ꯗꯥꯟ ꯄꯤꯈ꯭ꯔꯦ꯫ ꯃꯌꯥꯝꯅ ꯗꯥꯟ ꯊꯥꯗꯅꯕ ꯂꯣꯏꯔ ꯃꯇꯨꯡ ꯔꯣꯃꯤꯂꯥ ꯊꯣꯛꯂꯛꯇꯨꯅ ꯀꯨꯖꯕꯗꯨ ꯄꯨꯔꯒ ꯁꯅꯥꯍꯟꯕꯤꯒꯤ ꯃꯐꯝꯗ ꯁꯤꯟꯅꯈ꯭ꯔꯦ꯫ ꯁꯅꯥꯍꯟꯕꯤꯁꯨ ꯀꯨꯖꯕꯗꯨ ꯅꯣꯡꯃꯤ ꯅꯣꯡꯃꯤ ꯃꯊꯥꯗ ꯆꯦꯠꯅ ꯀꯣꯟꯁꯤꯟꯖꯩ꯫ ꯂꯩ ꯀꯣꯏꯔꯛꯄꯒꯤ ꯃꯇꯥꯡꯅꯤ꯫ ꯃꯂꯌꯥ ꯂꯩ ꯀꯣꯏꯕꯗꯣ ꯐꯖꯩ, ꯌꯥꯝꯅꯁꯨ ꯄꯛꯆꯩ꯫ ꯁꯣꯝꯗ ꯂꯣꯌꯥꯗꯣ ꯃꯆꯥꯅꯨꯄꯤ ꯃꯂꯌꯥꯅ ꯃꯥꯟꯗꯣꯞ ꯃꯌꯥꯏꯗ ꯂꯩ ꯀꯣꯏꯔꯤꯕꯗꯨ ꯎꯕꯗ ꯀꯞꯂꯦ꯫ "ꯃꯂꯌꯥ, ꯏꯄꯥꯒꯤ ꯏꯕꯦꯝꯃ, ꯏꯆꯥ ꯅꯨꯡꯉꯥꯏꯅ ꯄꯥꯜꯂꯨꯀꯣ, ꯏꯆꯥ ꯇꯣꯝꯕꯤ ꯋꯥꯒꯅꯨ꯫ ꯏꯆꯥꯒꯤ ꯅꯇꯧ ꯌꯦꯡꯂꯒ ꯏꯄꯥ ꯅꯨꯡꯉꯥꯏꯔꯝꯒꯅꯤ ꯈꯟꯕ꯭ꯔꯣ? ꯏꯄꯥꯅ ꯋꯥꯔꯕꯁꯨ ꯏꯆꯥꯗꯤ ꯋꯥꯒꯅꯨ꯫ ꯅꯃꯥ ꯏꯕꯦꯝꯃ ꯔꯣꯃꯤꯂꯥꯅ ꯏꯆꯥꯒꯤ ꯂꯨꯍꯣꯡꯕ ꯅꯨꯃꯤꯠꯁꯤꯗ ꯀꯌꯥꯗ ꯍꯔꯥꯎꯖꯔꯤꯕ, ꯃꯥꯏꯊꯣꯡ ꯃꯀꯥ ꯂꯥꯝꯖꯔꯤꯕ꯫ ꯑꯗꯨꯕꯨ ꯇꯣꯝꯕꯤ, ꯅꯃꯥꯗꯤ ꯀꯞꯂꯤ꯫ ꯏꯆꯥꯒꯤ ꯋꯥꯈꯜꯅ ꯑꯉꯥꯎꯕꯤ ꯑꯣꯜꯂꯦ꯫ ꯅꯃꯥ ꯌꯥꯝ ꯀꯞꯄꯦ꯫ ꯏꯄꯥꯅꯁꯨ ꯐꯠꯃꯟꯗꯦ ꯍꯥꯏꯗꯨꯅ ꯏꯟꯊꯣꯛꯂꯒ ꯊꯝꯕ꯫ ꯐꯔꯦ, ꯏꯄꯥꯁꯨ ꯍꯜꯂꯒꯦ꯫ ꯉꯁꯤꯗꯤ ꯏꯄꯥꯁꯦ ꯇꯤꯜꯂꯤꯕ ꯃꯤꯌꯥꯝ ꯃꯔꯛꯁꯤꯗ ꯃꯤꯔꯣꯠ ꯑꯣꯏꯔꯦ꯫ ꯃꯤꯃꯥꯡ ꯊꯣꯛꯅ ꯏꯆꯥꯒꯤ ꯂꯨꯍꯣꯡꯕ ꯌꯥꯎꯕ ꯐꯪꯗ꯭ꯔꯦ꯫ ꯇꯣꯜꯂꯤꯗꯀꯣ ꯏꯄꯥꯁꯦ꯫ ꯂꯩꯍꯧꯔꯣ, ꯏꯄꯥ ꯆꯠꯂꯒꯦ꯫ ꯏꯆꯥꯕꯨ ꯅꯨꯡꯉꯥꯏꯅ ꯄꯥꯜꯂꯨ ꯍꯥꯏꯕ ꯋꯥꯍꯩꯁꯤ ꯅꯠꯇꯅ ꯏꯄꯥ ꯀꯩꯁꯨ ꯍꯥꯏꯅꯤꯡꯉꯥꯏ ꯂꯩꯇ꯭ꯔꯦ꯫" ꯂꯣꯌꯥꯗꯣ ꯃꯄꯤꯗꯣ ꯇꯩꯊꯣꯛꯂꯒ ꯃꯃꯥꯏꯗꯣ ꯂꯩꯊꯣꯔꯛꯄꯗ ꯃꯥꯂꯦꯝꯒ ꯀꯃꯥꯂꯤꯅꯤꯒ ꯊꯣꯡꯅꯥꯎ ꯃꯌꯥꯗ ꯂꯦꯞꯂꯒ ꯃꯆꯥꯒꯤ ꯂꯨꯍꯣꯡꯕꯗꯣ ꯂꯣꯟꯅ ꯌꯦꯡꯂꯤꯕꯗꯨ ꯎꯔꯦ꯫ ꯃꯃꯥ ꯃꯆꯥꯗꯣ ꯎꯕꯗ ꯂꯣꯌꯥꯒꯤ ꯊꯃꯣꯏꯗꯤ ꯑꯃꯨꯛꯀ ꯍꯦꯟꯅ ꯁꯣꯛꯂꯦ꯫ ꯃꯥꯂꯦꯝꯅ, "ꯏꯆꯟ ꯇꯣꯝꯕꯤ ꯌꯥꯝ ꯐꯖꯩ꯫ ꯇꯥꯝꯆꯥꯒ ꯏꯃꯥꯒ ꯁꯤꯗ ꯂꯩ꯫ ꯏꯆꯟꯒꯤ ꯂꯨꯍꯣꯡꯕ ꯌꯦꯡꯕ ꯂꯥꯛꯄꯅꯤ꯫ ꯏꯃꯥꯅ ꯃꯤꯒꯤ ꯌꯦꯅꯈꯥꯁꯤꯗ ꯏꯆꯜꯕꯨ ꯂꯣꯟꯅ ꯌꯦꯡꯂꯤꯕꯁꯦ ꯅꯪꯗꯤ ꯎꯔꯝꯂꯣꯏ꯫ ꯐꯖꯩ, ꯑꯩꯒꯤ ꯏꯆꯟꯁꯦ ꯅꯨꯡꯁꯤ, ꯌꯥꯝ ꯅꯨꯡꯁꯤ꯫ ꯇꯥꯝꯆꯥꯅ ꯅꯪꯕꯨ ꯌꯥꯝ ꯅꯨꯡꯁꯤ꯫" ꯑꯁꯨꯝꯅ ꯈꯟꯅ ꯈꯟꯅ ꯃꯥꯂꯦꯝꯗꯣ ꯃꯆꯟꯒꯤ ꯂꯨꯍꯣꯡꯕꯗꯨ ꯌꯦꯡꯂꯤ꯫ ꯀꯃꯥꯂꯤꯅꯤꯅ ꯔꯣꯃꯤꯂꯥꯗ ꯌꯦꯡꯂꯒ ꯌꯥꯝ ꯋꯥꯔꯧꯅ ꯍꯥꯏꯔꯛꯏ, "ꯔꯣꯃꯤꯂꯥ, ꯅꯪꯁꯦ ꯅꯔꯥꯏꯕꯛ ꯑꯣꯟꯊꯣꯛꯅ ꯐꯈ꯭ꯔꯦꯗ꯫ ꯃꯃꯥ ꯑꯃ ꯑꯣꯏꯅ ꯅꯪꯕꯨ ꯀꯜꯂꯛꯆꯩ꯫ ꯉꯁꯤ ꯅꯪꯒꯤ ꯃꯀꯥ ꯂꯥꯝꯂꯕ ꯃꯥꯏꯊꯣꯡꯁꯤꯅ ꯑꯩꯒꯤ ꯊꯃꯣꯏꯗꯤ ꯃꯆꯦꯠ ꯇꯥꯅ ꯀꯥꯏꯍꯜꯂꯦ꯫ ꯑꯩꯗꯤ ꯃꯃꯥ ꯑꯃꯅꯤ ꯍꯥꯏꯕꯗ ꯃꯇꯤꯛ ꯌꯥꯝ ꯆꯥꯗꯦ꯫ ꯅꯪꯒꯨꯝꯕꯤ ꯃꯃꯥ ꯑꯃꯅ ꯃꯥꯏꯊꯣꯡ ꯃꯀꯥ ꯂꯥꯝꯗꯅ ꯑꯩꯒꯨꯝꯕꯤ ꯃꯆꯥ ꯅꯨꯡꯁꯤꯕ ꯈꯪꯗꯕꯤ ꯃꯃꯥ ꯑꯃꯅ ꯃꯤꯅꯣꯛ ꯇꯝꯒꯗ꯭ꯔꯥ? ꯉꯁꯤꯗꯤ ꯑꯩꯁꯦ ꯏꯁꯥꯅ ꯏꯁꯥꯕꯨ ꯌꯥꯝ ꯋꯥꯔꯧꯖꯩ꯫ ꯑꯗꯨꯕꯨ ꯑꯩꯒꯤ ꯅꯥꯏꯇꯣꯝ ꯄꯣꯛꯆꯕꯤ ꯏꯆꯥꯕꯨꯗꯤ ꯏꯃꯥꯅ ꯋꯥꯔꯧꯗꯦ꯫ ꯏꯆꯥꯗꯤ ꯃꯁꯥꯒꯤ ꯑꯄꯥꯝꯕ ꯂꯝꯕꯤꯗ ꯆꯠꯆꯕꯅꯤ꯫ ꯃꯁꯤꯗ ꯃꯃꯥ ꯑꯩꯅ ꯋꯥꯔꯧꯐꯝ ꯊꯣꯛꯇꯦ꯫ ꯏꯃꯥꯒꯤ ꯃꯥꯂꯤ, ꯏꯆꯥꯒꯤ ꯑꯄꯥꯝꯕ ꯃꯥꯏꯀꯩꯗ ꯆꯠꯂꯨ꯫ ꯏꯃꯥꯁꯨ ꯍꯜꯂꯛꯀꯦꯀꯣ꯫ ꯌꯥꯝ ꯐꯖꯩ ꯑꯩꯒꯤ ꯏꯆꯥꯒꯤ ꯁꯛꯇꯝꯁꯦ꯫ ꯏꯆꯥꯅ ꯄꯣꯠꯂꯣꯏ ꯁꯦꯠꯄꯁꯦ ꯌꯥꯝ ꯐꯖꯩ꯫ ꯏꯃꯥꯒꯤ ꯏꯕꯦꯝꯃ, ꯅꯄꯨꯔꯣꯏꯕꯒꯤ ꯃꯀꯥꯗ ꯅꯅꯤꯡꯇꯝꯅ ꯂꯩꯌꯨꯀꯣ꯫ ꯏꯃꯥ ꯆꯠꯂꯦ꯫" ꯀꯃꯥꯂꯤꯅꯤꯒ ꯃꯥꯂꯦꯝꯒꯗꯣ ꯆꯠꯂꯒꯦ ꯍꯥꯏꯗꯅ ꯃꯃꯥꯏꯗꯣ ꯂꯩꯊꯣꯔꯛꯄꯗ ꯂꯣꯌꯥ ꯂꯦꯞꯂꯒ ꯂꯩꯔꯝꯕꯗꯨꯗ ꯃꯃꯥ ꯃꯆꯥꯗꯣ ꯁ꯭ꯋꯥꯏ ꯂꯥꯎꯏ꯫ ꯃꯃꯥ ꯃꯆꯥꯗꯣ ꯂꯣꯌꯥꯗ ꯇꯪꯉꯛ ꯇꯪꯉꯛ ꯌꯦꯡꯂꯒ ꯂꯩꯔꯦ꯫ ꯃꯃꯥ ꯃꯆꯥꯒꯤ ꯃꯇꯧꯗꯨꯗ ꯂꯣꯌꯥꯒꯤ ꯊꯃꯣꯏꯗꯤ ꯃꯆꯦꯠ ꯇꯥꯅ ꯀꯥꯏꯔꯕꯅꯤ꯫ "ꯅꯃꯥ ꯅꯆꯥꯗꯤ ꯁꯤꯗ ꯀꯩꯗꯧꯔꯤꯕ? ꯂꯥꯛꯑꯣ, ꯂꯥꯛꯑꯣ, ꯌꯨꯝꯗ ꯆꯠꯂꯁꯤ, ꯃꯥꯡ ꯊꯥꯔꯣ꯫" "ꯍꯣꯏ ꯄꯥꯕꯨꯡ, ꯏꯃꯥꯁꯦ ꯏꯆꯟꯕꯨ ꯄꯦꯟꯅ ꯌꯦꯡꯍꯧꯒꯦꯅ ꯅꯆꯥꯅ ꯄꯨꯔꯒ ꯂꯥꯛꯄꯅꯤ꯫" ꯂꯣꯌꯥ ꯀꯃꯥꯂꯤꯅꯤꯗ ꯑꯃꯨꯛ ꯑꯣꯟꯁꯤꯜꯂꯛꯏ꯫ "ꯅꯪ ꯉꯁꯤꯗꯤ ꯅꯆꯥꯕꯨ ꯅꯃꯤꯠ ꯄꯦꯟꯅ ꯌꯦꯡꯖꯔꯕ ꯅꯠꯇ꯭ꯔꯣ? ꯂꯥꯛꯑꯣ, ꯂꯥꯛꯑꯣ, ꯌꯨꯝꯗ ꯆꯠꯂꯁꯤ꯫ ꯑꯈꯪꯕ ꯃꯤꯅ ꯎꯈꯤꯕ ꯊꯣꯛꯑꯕꯗꯤ ꯃꯄꯥ ꯃꯆꯥ ꯂꯣꯟꯅ ꯂꯨꯍꯣꯡꯕ ꯌꯦꯡꯕ ꯂꯥꯛꯑꯝꯃꯤ ꯍꯥꯏꯅꯈꯤꯅꯤ꯫ ꯃꯆꯥꯕꯨ ꯏꯟꯊꯣꯛꯑꯒ ꯂꯨꯍꯣꯡꯕꯗꯤ ꯂꯨꯝꯂꯒ ꯌꯦꯡꯂꯝꯃꯤ ꯍꯥꯏꯗꯅ ꯍꯌꯦꯡ ꯇꯨꯡ ꯀꯣꯏꯅꯅꯦ ꯋꯥꯔꯤꯅ ꯍꯧꯔꯅꯤ꯫" ꯀꯃꯥꯂꯤꯅꯤꯗꯣ ꯂꯣꯌꯥꯗ ꯌꯦꯡꯂꯒ ꯌꯥꯝ ꯄꯦꯟꯗꯅ ꯍꯥꯏꯔꯛꯏ, "ꯃꯣꯏ ꯄꯥꯕꯨꯡ, ꯔꯣꯃꯤꯂꯥꯒꯤ ꯁꯨꯃꯥꯡꯗ ꯄꯣꯠꯂꯣꯏ ꯁꯦꯠꯂꯒ ꯂꯥꯏ ꯃꯆꯥꯒꯨꯝ ꯐꯖꯅ ꯂꯨꯍꯣꯡꯂꯤꯕꯁꯦ ꯑꯩꯒꯤ ꯏꯆꯥ ꯇꯣꯝꯕꯤꯅꯦ, ꯑꯩꯒꯤ ꯏꯆꯥ꯫ ꯉꯁꯤꯗꯤ ꯌꯥꯝ ꯐꯖꯩ꯫" "ꯃꯃꯥ, ꯀꯔꯤꯁꯨ ꯈꯜꯂꯨꯔꯅꯨ꯫ ꯊꯣꯛꯈ꯭ꯔꯗꯤ ꯊꯣꯛꯈ꯭ꯔꯦꯗꯅ꯫ ꯏꯄꯥꯒꯤ ꯃꯥꯂꯦꯝ, ꯅꯃꯥ ꯅꯆꯥ ꯏꯄꯥꯒꯤ ꯃꯥꯡ ꯊꯥꯔꯣ, ꯊꯣꯛꯑꯁꯤ꯫" ꯃꯥꯂꯦꯝꯒ ꯀꯃꯥꯂꯤꯅꯤꯒꯗꯣ ꯂꯣꯌꯥꯒꯤ ꯃꯥꯡ ꯊꯥꯔꯒ ꯁꯣ ꯁꯣ ꯆꯠꯂꯤ꯫ ꯑꯁꯨꯝꯅ ꯂꯣꯌꯥꯅ ꯃꯃꯥ ꯃꯆꯥꯕꯨ ꯄꯨꯔꯒ ꯃꯌꯨꯝꯗ ꯍꯟꯈ꯭ꯔꯦ꯫ ꯌꯨꯝ ꯌꯧꯔꯛꯄꯗ ꯂꯣꯌꯥꯅ ꯀꯃꯥꯂꯤꯅꯤꯒꯤ ꯃꯈꯨꯠꯇ ꯄꯥꯏꯔꯒ ꯆꯤꯡꯂꯒ ꯃꯥꯒꯤ ꯀꯥꯗ ꯑꯃꯨꯛ ꯄꯨꯁꯟꯈ꯭ꯔꯦ꯫ ꯀꯃꯥꯂꯤꯅꯤ ꯋꯥ ꯑꯝꯇ ꯉꯥꯡꯗꯦ, ꯐꯃꯨꯡꯗꯨꯗ ꯃꯈꯣꯡ ꯌꯥꯟꯊꯔꯒ ꯇꯨꯃꯤꯟ ꯐꯝꯂꯤ꯫ ꯃꯥꯒꯤ ꯍꯣꯡꯂꯛꯂꯤꯕ ꯃꯇꯧꯁꯤ ꯎꯔꯒ ꯂꯣꯌꯥ ꯌꯥꯝ ꯅꯨꯡꯉꯥꯏꯇ꯭ꯔꯦ꯫ ꯃꯐꯤꯗꯨ ꯍꯣꯡꯂꯒ ꯂꯣꯌꯥꯗꯣ ꯃꯥꯒꯤ ꯅꯨꯄꯤꯒꯤ ꯅꯥꯀꯟꯗ ꯇꯞꯅ ꯐꯝꯊꯔꯛꯏ꯫ "ꯃꯃꯥ, ꯀꯔꯤꯅꯣ ꯅꯪꯅ ꯂꯨꯍꯣꯡꯐꯝ ꯇꯥꯟꯅ ꯆꯠꯂꯨꯔꯤꯕꯗꯨꯕꯣ? ꯌꯨꯝꯗ ꯄꯣꯊꯥꯔꯒ ꯂꯩꯕ ꯌꯥꯗꯕ꯭ꯔꯣ?" "ꯐꯔꯦ, ꯍꯧꯖꯤꯛꯇꯤ ꯀꯩꯁꯨ ꯈꯜꯂꯨꯔꯅꯨ꯫ ꯅꯪ ꯑꯩꯒꯤ ꯂꯥꯏꯕꯛꯇ ꯇꯝꯂꯝꯕꯅꯅꯤ꯫ ꯌꯨꯝꯁꯤꯗ ꯏꯆꯥꯒꯤ ꯂꯨꯍꯣꯡꯐꯥꯟ ꯂꯩꯔꯝꯗꯕꯅ ꯄꯨꯝꯅꯃꯛꯁꯤ ꯊꯣꯛꯂꯤꯕꯅꯤ꯫ ꯀꯥꯟꯅꯗꯦ, ꯀꯥꯎꯊꯣꯛꯄ ꯇꯝꯃꯨ꯫ ꯏꯆꯥꯗꯣ ꯍꯧꯖꯤꯛꯇꯤ ꯃꯤꯒꯤ ꯑꯣꯏꯈ꯭ꯔꯦꯗꯅ꯫ ꯅꯤꯉꯣꯜ ꯄꯣꯛꯄ ꯍꯥꯏꯁꯤꯗꯤ ꯁꯤ ꯉꯥꯛꯇꯅꯤ꯫ ꯅꯤꯉꯣꯜꯅꯤꯅ ꯃꯤꯒꯤ ꯑꯗꯨꯝ ꯑꯣꯏꯈꯤꯗꯧꯕ ꯂꯩꯔꯦ꯫ ꯑꯩꯈꯣꯏꯒꯤ ꯑꯣꯏꯒꯦ ꯍꯥꯏꯕ ꯌꯥꯔꯣꯏꯅꯦ꯫ ꯏꯆꯥ ꯅꯤꯉꯣꯜ ꯄꯣꯛꯂꯦ ꯏꯌꯥꯒꯤ, ꯏꯆꯥ ꯄꯤꯕꯥ ꯄꯣꯛꯂꯦ ꯏꯃꯧꯒꯤ꯫ ꯅꯪ ꯑꯩꯒꯤ ꯑꯃꯠꯇ ꯑꯣꯏꯕ ꯌꯥꯔꯣꯏ꯫ ꯑꯗꯨꯅ ꯀꯥꯎꯊꯣꯛꯄ ꯇꯝꯂꯁꯤ꯫ ꯑꯣꯐꯤꯁꯇꯒꯤꯁꯨ ꯂꯤꯞ ꯂꯧꯔꯒ ꯂꯩꯕꯗꯣ ꯋꯥ ꯌꯥꯝꯅ ꯉꯥꯡꯅꯔꯛꯀꯅꯤ꯫ ꯁꯔꯀꯥꯔꯒꯤ ꯀꯔꯃꯆꯥꯔꯤꯅꯤ ꯑꯩꯈꯣꯏꯁꯦ, ꯃꯤꯒꯤ ꯃꯈꯥꯗ ꯂꯩꯕꯅꯤ꯫ ꯑꯗꯨꯅ ꯍꯥꯟꯅꯒꯨꯝ ꯑꯣꯐꯤꯁ ꯆꯠꯅꯕ ꯇꯧꯔꯣ꯫ ꯀꯥꯟꯅꯗꯕꯗꯅꯦ ꯅꯇꯣꯝꯇ ꯏꯔꯥꯡ ꯁꯥꯒꯠꯂꯒ ꯅꯁꯥꯗꯣ ꯂꯥꯏꯅꯥ ꯑꯣꯏꯅꯕ ꯁꯤꯟꯒꯅꯨ꯫ ꯅꯆꯥꯁꯨ ꯋꯥꯅ ꯁꯦꯝꯕ, ꯑꯗꯨꯒ ꯃꯇꯣꯡꯅ ꯃꯤꯅ ꯆꯥꯈꯤꯕ꯫ ꯑꯄꯣꯛꯄꯤ ꯃꯃꯥ ꯅꯪꯅ ꯃꯔꯨ ꯈꯨꯜꯍꯧꯕꯗꯣ ꯅꯪ ꯄꯪꯃꯜꯂꯤ, ꯋꯥꯈꯜ ꯊꯦꯟꯃꯜꯂꯤꯀꯣ꯫ ꯉꯥꯏꯍꯥꯛ ꯁꯥꯎꯕꯅ ꯍꯧꯖꯤꯛꯇꯤ ꯀꯌꯥꯝ ꯃꯥꯡꯂꯦ? ꯑꯁꯥꯎꯕ ꯍꯥꯏꯕꯁꯤꯅ ꯄꯨꯟꯁꯤꯗ ꯈ꯭ꯋꯥꯏꯗꯒꯤ ꯃꯥꯡꯖꯕꯅꯤ꯫ ꯅꯪꯒꯤ ꯈꯟꯊꯍꯧꯗꯕ ꯃꯤꯀꯨꯞ ꯑꯃꯅ ꯃꯃꯥ ꯃꯄꯥ ꯑꯣꯏꯔꯤꯕ ꯑꯩꯈꯣꯏꯒ ꯏꯆꯥ ꯅꯤꯉꯣꯜꯒꯒꯤ ꯄꯨꯟꯁꯤꯒꯤ ꯂꯥꯞꯅꯔꯦꯗꯅ꯫ ꯃꯁꯤꯗ ꯃꯥꯡꯖꯔꯤꯕꯁꯦ ꯀꯅꯥꯅꯣ? ꯃꯃꯥ ꯃꯄꯥ ꯑꯣꯏꯔꯤꯕ ꯅꯪ ꯑꯩꯇ ꯅꯠꯇ꯭ꯔꯣ? ꯏꯆꯥꯅꯨꯄꯥ ꯑꯍꯨꯝꯅ ꯃꯆꯟꯒ ꯀꯥꯏꯅꯕꯒꯤ ꯃꯩꯅ ꯉꯥꯎꯔꯤꯕ ꯄꯨꯝꯅꯃꯛꯁꯦ ꯃꯤꯅ ꯊꯣꯛꯍꯟꯕꯗꯤ ꯅꯠꯇꯦꯗꯅ꯫ ꯅꯃꯥ ꯅꯆꯥ ꯋꯥꯈꯜ ꯊꯦꯟꯃꯟꯈ꯭ꯔꯦ꯫ ꯅꯃꯥ ꯅꯆꯥꯅ ꯈꯟꯊꯍꯧꯗꯕꯒꯤ ꯏꯆꯥꯒ ꯂꯥꯞꯅꯕꯅꯤ꯫ ꯑꯗꯨꯕꯨ ꯐꯔꯦ, ꯀꯔꯤꯕꯨ ꯀꯥꯔꯅꯨꯅꯤ, ꯈꯥꯡꯕ ꯇꯥꯕꯅꯤꯅꯦ ꯃꯃꯥ꯫ ꯃꯣꯏ ꯄꯥꯕꯨꯡ, ꯑꯩꯒꯤ ꯅꯨꯡꯁꯤꯔꯕꯤ ꯏꯆꯥꯅ ꯄꯣꯂꯣꯏ ꯁꯦꯠꯂꯒ ꯃꯥꯟꯗꯣꯞ ꯃꯌꯥꯏꯗꯨꯗ ꯂꯥꯏ ꯃꯆꯥꯒꯨꯝ ꯂꯩ ꯀꯣꯏꯍꯧꯕꯗꯣ ꯏꯃꯤꯠꯁꯤꯗ ꯎꯗꯨꯅ ꯂꯩꯍꯧꯔꯅꯤ꯫ ꯑꯩ ꯂꯥꯜꯂꯦ ꯃꯣꯏ ꯄꯥꯕꯨꯡ, ꯑꯩ ꯌꯥꯝ ꯂꯥꯟꯈ꯭ꯔꯦ꯫ ꯅꯥꯄꯜ ꯇꯧꯗꯨꯅꯇ ꯂꯩꯖꯕꯤ ꯑꯩꯁꯦ ꯉꯁꯤꯗꯤ ꯑꯩꯒꯤ ꯏꯆꯥ ꯇꯣꯝꯕꯤꯅ ꯄꯔꯥ ꯑꯃ ꯇꯝꯕꯤꯔꯝꯂꯦ꯫ ꯑꯩꯒꯤ ꯑꯄꯪꯕ ꯏꯇꯧꯅ ꯏꯃꯥ ꯏꯆꯥ ꯂꯥꯞꯅꯔꯦ꯫ ꯑꯣ, ꯄꯨꯟꯁꯤ ꯍꯥꯏꯁꯦ ꯁꯤ ꯑꯣꯏꯔꯦꯀꯣ꯫ ꯑꯁꯨꯛ ꯅꯤꯡꯉꯝꯗꯕ, ꯑꯁꯨꯛ ꯄꯦꯟꯗꯕ ꯄꯨꯟꯁꯤ ꯇꯥꯡꯀꯛ ꯑꯃ ꯂꯥꯛꯀꯅꯤ ꯍꯥꯏꯕꯗꯤ ꯅꯣꯡꯃꯇ ꯈꯟꯈꯤꯗꯕꯅꯤ꯫ ꯑꯗꯨꯕꯨ ꯉꯁꯤꯗꯤ ꯄꯨꯟꯁꯤꯒꯤ ꯃꯍꯥꯎ ꯄꯨꯝꯅꯃꯛ ꯑꯩꯒꯤ ꯏꯆꯥ ꯇꯣꯝꯕꯤꯅ ꯃꯃꯥꯏꯒꯤ ꯏꯐꯝꯗ ꯇꯪꯍꯟꯕꯤꯔꯝꯂꯦ꯫ ꯄꯨꯟꯁꯤ ꯃꯥꯒꯤ ꯃꯍꯥꯎꯁꯦ ꯈꯪꯍꯜꯂꯛꯄ ꯃꯤꯀꯨꯞꯇꯗꯤ ꯄꯤꯔꯥꯡ ꯃꯥꯒ ꯃꯔꯨꯞ ꯑꯣꯏꯍꯧꯔꯦ꯫ ꯃꯃꯥ, ꯇꯣꯛꯑꯁꯦ, ꯈꯜꯂꯨꯔꯅꯨ꯫ ꯑꯩꯅ ꯈꯜꯂꯨꯔꯅꯨ ꯍꯥꯏꯔꯦꯗꯅ, ꯅꯪ ꯀꯞꯃꯜꯂꯦ꯫ ꯌꯥꯝ ꯋꯥꯔꯅꯤ꯫ ꯄꯣꯊꯥꯅꯕ ꯇꯧꯔꯣꯀꯣ꯫ ꯉꯥꯏꯍꯥꯛ ꯄꯣꯊꯥꯔꯒ ꯂꯩꯌꯨꯁꯦ꯫ ꯅꯃꯧꯁꯤꯡꯅ ꯆꯥꯛꯁꯨ ꯂꯣꯏꯔꯛꯂꯅꯤ꯫ ꯆꯥꯛꯇꯨ ꯆꯥꯊꯣꯛꯑꯒꯅꯦ, ꯅꯨꯡꯉꯥꯏꯅ ꯄꯣꯊꯥꯔꯒ ꯂꯩꯔꯣ꯫